A very good morning to all of you. ꯃꯃꯤ ꯇꯤꯚꯤꯒꯤ ꯃꯅꯤꯄꯨꯔ ꯗꯥꯏꯂꯣꯒ ꯃꯤꯠꯌꯦꯡ ꯇꯥꯕꯤꯔꯤꯕ ꯃꯌꯥꯝ ꯄꯨꯝꯅꯃꯛꯄꯨ ꯇꯔꯥꯝꯅ ꯑꯣꯛꯆꯔꯤ ꯑꯃꯁꯨꯡ ꯏꯀꯥꯏ ꯈꯨꯝꯅꯕ ꯎꯠꯆꯔꯤ꯫ ꯉꯁꯤꯒꯤ ꯑꯣꯏꯅ ꯏꯂꯦꯛꯁꯟ ꯁ꯭ꯄꯦꯁꯦꯜ ꯑꯗꯨꯗ ꯄꯨꯗꯨꯅ ꯂꯥꯛꯆꯔꯤꯕꯁꯦ Battle for Manipur 2022꯫ Battle for Manipur 2022ꯗ pol analysis ꯇꯧꯕ, ꯂꯣꯏꯅꯅ ꯂꯥꯏꯚ ꯀꯃꯦꯟꯇꯔꯤ ꯃꯌꯥꯝ ꯑꯃ ꯃꯌꯥꯝꯗ ꯎꯠꯅꯕꯒꯤ ꯊꯧꯔꯥꯡ ꯇꯧꯖꯔꯤ ꯃꯃꯤ ꯇꯤꯚꯤꯅ꯫ ꯂꯣꯏꯅꯅ ꯃꯅꯤꯄꯨꯔꯒꯤ ꯃꯁꯛ ꯅꯥꯏꯕ ꯄꯦꯅꯦꯂꯤꯁ ꯃꯌꯥꯝ ꯑꯃ ꯀꯧꯗꯨꯅ ꯇꯣꯉꯥꯟ ꯇꯣꯉꯥꯟꯕ ꯄꯣꯂꯤꯇꯤꯀꯦꯜ ꯄꯥꯔꯇꯤꯁꯀꯤ, ꯑꯗꯨꯒ ꯌꯨꯅꯤꯚꯔꯁꯤꯇꯤꯒꯤ ꯑꯦꯀꯥꯗꯦꯃꯤꯁꯤꯌꯟ ꯃꯌꯥꯝ ꯑꯃ, ꯖꯔꯅꯦꯂꯤꯁ ꯃꯌꯥꯝ ꯑꯃ, ꯁꯤꯚꯤꯜ ꯁꯣꯁꯥꯏꯇꯤꯒꯤ ꯂꯤꯗꯔꯁ ꯃꯌꯥꯝ ꯑꯃ, ꯑꯗꯨꯒ ꯄꯣꯂꯤꯇꯤꯁꯤꯌꯟ ꯃꯌꯥꯝ ꯑꯃ ꯄꯨꯔꯛꯑꯀꯥꯟꯗ, ꯉꯁꯤꯒꯤ 12ꯁꯨꯕ ꯃꯅꯤꯄꯨꯔ ꯕꯤꯙꯥꯟ ꯁꯚꯥ ꯏꯂꯦꯛꯁꯟꯒꯤ ꯑꯅꯤꯁꯨꯕ ꯇꯥꯡꯀꯛꯀꯤ ꯇꯣꯉꯥꯟ ꯇꯣꯉꯥꯟꯕ ꯑꯦꯁꯦꯝꯕ꯭ꯂꯤ ꯀꯣꯟꯁꯇꯤꯇ꯭ꯋꯦꯟꯁꯤ 22ꯗ ꯃꯤꯈꯜ ꯊꯦꯡꯅꯔꯤꯕ ꯃꯁꯤꯒꯤ ꯑꯣꯏꯕ ꯇꯣꯉꯥꯟ ꯇꯣꯉꯥꯟꯕ ꯏꯁꯨꯁꯤꯡ, ꯂꯥꯏꯚ ꯗꯤꯕꯂꯞꯃꯦꯟ ꯃꯌꯥꯝ ꯑꯃ ꯃꯁꯤꯗ ꯈꯟꯅꯅꯕꯒꯤꯗꯃꯛ ꯉꯁꯤꯒꯤ ꯕꯦꯇꯜ ꯐꯣꯔ ꯃꯅꯤꯄꯨꯔ 2022ꯁꯤ ꯁꯦꯝꯖꯕꯅꯤ꯫ ꯃꯌꯥꯝꯅ ꯁꯨꯡꯁꯣꯏ ꯁꯣꯏꯗꯅ ꯊꯋꯥꯏ ꯌꯥꯎꯅ ꯃꯤꯠꯌꯦꯡ ꯇꯥꯕꯤꯒꯅꯤ ꯍꯥꯏꯕꯒꯤ ꯋꯥꯈꯜꯂꯣꯟꯗꯨ ꯊꯝꯖꯔꯤ꯫ ꯂꯣꯏꯅꯅ ꯍꯥꯏꯔꯤꯕ ꯕꯦꯇꯜ ꯐꯣꯔ ꯃꯅꯤꯄꯨꯔ 2022ꯒꯤ ꯏꯂꯦꯛꯁꯟ ꯁ꯭ꯄꯦꯁꯦꯜꯁꯤꯗ ꯏꯍꯥꯟ ꯍꯥꯟꯕ ꯑꯣꯏꯅ ꯖꯣꯏꯟ ꯇꯧꯕꯤꯔꯤꯕꯁꯦ ꯃꯤꯌꯥꯝꯗ ꯁꯛ ꯇꯥꯛꯆꯒꯦ ꯑꯃꯁꯨꯡ ꯇꯔꯥꯝꯅ ꯑꯣꯛꯆꯒꯦ꯫ ꯑꯍꯥꯟꯕꯗ ꯇꯔꯥꯝꯅ ꯑꯣꯛꯆꯔꯤ ꯗꯣꯛꯇꯔ ꯆꯤꯡꯂꯦꯟ ꯃꯩꯁꯅꯥꯝ, Associate Professor, Department of Economics, Manipur University꯫ ꯑꯩꯈꯣꯏ ꯁꯥꯔ ꯆꯤꯡꯂꯦꯟꯕꯨ ꯇꯔꯥꯝꯅ ꯑꯣꯛꯆꯔꯤ, ꯏꯀꯥꯏ ꯈꯨꯝꯅꯕ ꯎꯠꯆꯔꯤ꯫ Thank you. ꯑꯅꯤꯁꯨꯕꯗ ꯇꯔꯥꯝꯅ ꯑꯣꯛꯆꯔꯤ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤꯒꯤ ꯁ꯭ꯄꯣꯛꯁꯄꯔꯁꯟ ꯑꯣꯏꯕꯤꯔꯤꯕ, AICCꯒꯤ ꯂꯤꯗꯔ ꯑꯃꯁꯨ ꯑꯣꯏꯕꯤꯔꯤꯕ, ꯑꯗꯨꯒ ꯑꯦꯗꯚꯣꯀꯦꯠ ꯅꯤꯡꯉꯣꯝꯕꯝ ꯚꯨꯄꯦꯟꯗ꯭ꯔ ꯃꯩꯇꯩ꯫ ꯑꯩꯈꯣꯏ ꯇꯥꯃꯣ ꯚꯨꯄꯦꯟꯗ꯭ꯔꯕꯨꯁꯨ ꯇꯔꯥꯝꯅ ꯑꯣꯛꯆꯔꯤ, ꯏꯀꯥꯏ ꯈꯨꯝꯅꯕ ꯎꯠꯆꯔꯤ꯫ Thank you very much for joining us and welcome to Battle for Manipur 2022 Election Special Manipur. ꯍꯧꯈꯤꯕ ꯑꯍꯥꯟꯕ ꯇꯥꯡꯀꯛꯀꯤ ꯏꯂꯦꯛꯁꯟꯁꯤ 28 ꯐꯦꯕ꯭ꯔꯨꯋꯥꯔꯤꯗ ꯄꯥꯡꯊꯣꯛꯈ꯭ꯔꯦ꯫ ꯃꯁꯤꯗ ꯃꯅꯤꯄꯨꯔꯒꯤ ꯑꯦꯁꯦꯝꯕ꯭ꯂꯤ ꯀꯣꯟꯁꯇꯤꯇ꯭ꯋꯦꯟꯁꯤ 60ꯒꯤ ꯃꯅꯨꯡꯗ ꯑꯦꯁꯦꯝꯕ꯭ꯂꯤ ꯀꯣꯟꯁꯇꯤꯇ꯭ꯋꯦꯟꯁꯤ 38ꯒꯤ ꯃꯔꯥꯏꯕꯛꯁꯤ ꯍꯧꯖꯤꯛ ꯏꯂꯦꯛꯇ꯭ꯔꯣꯅꯤꯛ ꯚꯣꯇꯤꯡ ꯃꯦꯆꯤꯟꯁꯤꯒꯤ ꯃꯅꯨꯡꯗ ꯂꯩꯈ꯭ꯔꯦ꯫ ꯑꯗꯨꯒ ꯑꯔꯣꯏꯕ ꯇꯥꯡꯀꯛ, ꯑꯗꯨꯒ ꯃꯅꯤꯄꯨꯔꯒꯤ ꯑꯅꯤꯁꯨꯕ ꯐꯦꯖꯀꯤ ꯏꯂꯦꯛꯁꯟꯁꯤꯅ ꯍꯌꯦꯡ, ꯉꯁꯤꯃꯛ, ꯍꯧꯖꯤꯛ ꯑꯌꯨꯛꯀꯤ ꯄꯨꯡ 7ꯇꯒꯤ ꯍꯧꯔꯀꯥꯟꯗ, ꯇꯥꯡ 5, ꯃꯥꯔꯆꯀꯤ ꯇꯥꯡ 5ꯁꯤꯗ ꯍꯧꯖꯤꯛ ꯚꯣꯠ ꯊꯥꯗꯅꯔꯤ꯫ ꯑꯗꯨꯒ ꯉꯁꯤ ꯑꯉꯟꯕ ꯁꯔꯨꯛꯇ ꯑꯌꯨꯛꯀꯤ ꯄꯨꯡ 7ꯇꯒꯤ ꯍꯥꯏꯇꯥꯔꯦ, ꯃꯁꯤꯒꯤ ꯃꯃꯥꯡꯗꯒꯤ ꯃꯤꯌꯥꯝꯅ ꯀ꯭ꯌꯨꯗ ꯌꯥꯝ ꯁꯥꯡꯅ ꯂꯦꯞꯇꯅ ꯑꯩꯈꯣꯏꯒꯤ ꯚꯣꯠ ꯊꯥꯗꯕꯒꯤ ꯊꯧꯔꯥꯡ ꯇꯧꯅꯕ ꯍꯧꯅꯔꯕ ꯃꯇꯨꯡꯗ ꯄꯨꯡ 7ꯇꯒꯤꯗꯤ ꯚꯣꯠ ꯊꯥꯗꯕꯁꯦ ꯍꯧꯈ꯭ꯔꯦ꯫ ꯑꯗꯨꯒ ꯑꯩꯈꯣꯏꯅ ꯄ꯭ꯔꯤ ꯄꯣꯜ ꯚꯥꯏꯑꯣꯂꯦꯟꯁꯀꯤ ꯁꯔꯨꯛ ꯃꯌꯥꯝ ꯑꯃ ꯑꯩꯈꯣꯏꯅ ꯊꯦꯡꯅꯈꯤ ꯑꯩꯈꯣꯏꯒꯤ ꯚꯣꯠ ꯃꯃꯥꯡꯗ꯫ ꯑꯗꯨꯒ ꯑꯦꯛꯁꯄꯔꯠ ꯈꯔꯒꯤ ꯑꯣꯄꯤꯅꯤꯌꯟꯗꯗꯤ ꯃꯅꯤꯄꯨꯔꯒꯤ ꯏꯂꯦꯛꯇꯣꯔꯦꯜ ꯄꯣꯂꯤꯇꯤꯛꯁꯀꯤ ꯍꯤꯁꯇ꯭ꯔꯤꯗ ꯍꯟꯗꯛꯀꯤ 12ꯁꯨꯕ ꯃꯅꯤꯄꯨꯔ ꯕꯤꯙꯥꯟ ꯁꯚꯥꯒꯤ ꯏꯂꯦꯛꯁꯟ ꯑꯁꯤꯅ ꯄ꯭ꯔꯤ ꯄꯣꯜ ꯚꯥꯏꯑꯣꯂꯦꯟꯁ ꯈ꯭ꯋꯥꯏꯗꯒꯤ ꯆꯥꯡ ꯌꯥꯝꯅ ꯋꯥꯡꯅ ꯊꯣꯛꯄꯁꯦ ꯍꯟꯗꯛꯀꯤꯁꯤꯅ ꯑꯣꯏ ꯍꯥꯏꯗꯅ ꯑꯁꯨꯃꯥꯏꯅ ꯑꯩꯈꯣꯏ ꯑꯣꯕꯖꯔꯕꯦꯁꯟ ꯊꯝꯕꯤꯕ ꯌꯥꯎꯏ꯫ ꯑꯗꯨꯒ ꯉꯁꯤꯁꯨ ꯑꯅꯤꯁꯨꯕ ꯇꯥꯡꯀꯛꯀꯤ ꯑꯩꯈꯣꯏꯒꯤ ꯏꯂꯦꯛꯁꯟꯒꯤ ꯚꯣꯠ ꯊꯥꯗꯕ ꯍꯧꯅꯗ꯭ꯔꯤꯉꯩ ꯃꯃꯥꯡ ꯑꯗꯨꯒ ꯍꯧꯅꯔꯛꯄ ꯐꯥꯎꯕꯗ ꯇꯣꯉꯥꯟ ꯇꯣꯉꯥꯟꯕ ꯀꯟꯁꯇꯤꯇ꯭ꯋꯦꯟꯁꯤ ꯈꯔꯗ ꯌꯥꯝ ꯆꯥꯎꯅ ꯏꯔꯥꯡ ꯊꯣꯛꯄꯒꯤ ꯄꯥꯎ ꯇꯥꯔꯤ꯫ ꯃꯔꯨꯑꯣꯏꯅ ꯋꯥꯡꯖꯤꯡ ꯇꯦꯟꯊꯥꯗ ꯌꯨꯝ ꯀꯩ ꯊꯨꯒꯥꯏꯕ ꯑꯃꯁꯨꯡ ꯃꯩ ꯊꯥꯕꯒꯤ ꯑꯩꯈꯣꯏ ꯄꯥꯎ ꯍꯧꯖꯤꯛ ꯇꯥꯔꯤ꯫ ꯑꯗꯨꯒ ꯉꯔꯥꯡꯁꯦ ꯋꯥꯡꯈꯦꯝꯗ ꯇꯣꯉꯥꯟ ꯇꯣꯉꯥꯟꯕ ꯄꯣꯂꯤꯇꯤꯁꯤꯌꯟ ꯈꯔꯒꯤ ꯒꯥꯔꯤ ꯚꯣꯠ ꯈꯣꯝꯕ ꯆꯠꯄꯅꯤ ꯆꯤꯡꯅꯕ ꯅꯠꯇ꯭ꯔꯒꯅ ꯑꯩꯈꯣꯏꯒꯤ ꯃꯐꯝꯗꯨꯗ ꯑꯅꯥꯕ ꯎꯅꯕꯅꯤ ꯍꯥꯏꯕꯒꯤ ꯋꯥꯐꯝ ꯃꯌꯥꯝ ꯑꯃ ꯂꯥꯛꯏ꯫ ꯍꯥꯏꯔꯤꯕꯗꯨꯗ ꯆꯠꯈꯤꯕ ꯄꯣꯂꯤꯇꯤꯁꯤꯌꯟ ꯈꯔꯒꯤ ꯒꯥꯔꯤ ꯊꯨꯒꯥꯏꯔꯛꯄꯒꯤ ꯋꯥꯐꯝ ꯃꯌꯥꯝ ꯑꯃ ꯂꯩꯔꯤ꯫ ꯃꯁꯤꯗ ꯄꯣꯂꯤꯇꯤꯀꯦꯜ ꯄꯥꯔꯇꯤ ꯃꯌꯥꯝꯒꯤ ꯃꯥꯏꯀꯩꯗꯒꯤ BJPꯗꯒꯤ ꯀꯣꯡꯒ꯭ꯔꯦꯁꯇ ꯑꯦꯂꯤꯒꯦꯁꯟ ꯂꯩꯕ, ꯀꯣꯡꯒ꯭ꯔꯦꯁꯇꯒꯤ BJPꯗ ꯑꯦꯂꯤꯒꯦꯁꯟ ꯂꯩꯕ, ꯄꯣꯜ ꯚꯥꯏꯑꯣꯂꯦꯟꯁ ꯃꯌꯥꯝ ꯑꯃꯒꯤ ꯑꯞꯗꯦꯠ ꯑꯩꯈꯣꯏꯗ ꯂꯥꯛꯏ꯫ ꯈꯟꯅꯅꯕꯒꯤ ꯇꯥꯟꯖꯥꯁꯤ ꯂꯧꯖꯒꯦ꯫ ꯑꯍꯥꯟꯕꯁꯦ ꯑꯩ ꯁꯥꯔ ꯆꯤꯡꯂꯦꯟꯗ ꯂꯥꯛꯆꯒꯦ꯫ ꯁꯥꯔꯗ ꯂꯥꯛꯆꯅꯤꯡꯕꯁꯤ, ꯁꯥꯔꯅ ꯌꯥꯝ ꯇꯣꯏꯅ ꯍꯥꯏꯕꯤꯕꯁꯦ ꯑꯩꯈꯣꯏꯅ ꯇꯥꯖꯕꯗ ꯍꯥꯟꯅꯒꯤ TVꯒꯤ ꯗꯤꯁꯀꯁꯟ ꯃꯌꯥꯝꯗ ꯍꯟꯗꯛꯀꯤ ꯏꯂꯦꯛꯁꯟꯁꯦ ꯊꯤꯝ ꯌꯥꯎꯗꯕ, ꯄꯣꯂꯤꯁꯤꯗ ꯕꯦꯁ ꯇꯧꯗꯕ, ꯏꯁꯨꯗ ꯕꯦꯁ ꯇꯧꯗꯕ ꯏꯂꯦꯛꯁꯟ ꯑꯃꯅꯤꯅ ꯍꯥꯏꯕꯤꯔꯤ ꯁꯥꯔ꯫ ꯑꯗꯣ ꯅꯥꯀꯜ ꯑꯃꯔꯣꯝꯗ ꯏꯂꯦꯛꯁꯟꯁꯤꯗ ꯗꯦꯁꯄꯔꯦꯁꯟ ꯑꯃ, ꯏꯟꯚꯣꯜꯚꯃꯦꯟ ꯑꯃꯗꯤ ꯌꯥꯝ ꯆꯥꯎꯅ ꯄ꯭ꯔꯖꯥꯁꯤꯡꯒꯤ ꯌꯥꯎꯔꯤꯅ ꯑꯩꯈꯣꯏꯅ ꯎꯖꯕꯁꯦ, ꯚꯥꯏꯑꯣꯂꯦꯟꯁꯀꯤ ꯆꯥꯡꯁꯦ ꯌꯥꯝ ꯋꯥꯡꯉꯤ ꯁꯥꯔ꯫ ꯑꯗꯣ ꯚꯥꯏꯑꯣꯂꯦꯟꯁ ꯇꯧꯕ ꯐꯥꯎꯒꯤ ꯂꯦꯚꯦꯜꯗ ꯚꯣꯇꯔꯁꯤꯡꯅ, ꯋꯥꯀꯔꯁꯤꯡꯅ ꯏꯟꯚꯣꯜꯚ ꯇꯧꯔꯤꯁꯦ ꯁꯥꯔ, ꯋꯤꯗꯥꯎꯠ ꯑꯦꯟ ꯏꯁꯨ, ꯀꯔꯤ ꯋꯥꯈꯜꯂꯣꯟꯗꯅꯦꯅ ꯁꯥꯔꯅ ꯈꯟꯕꯤ? ꯑꯩꯅ ꯍꯟꯗꯛꯀꯤ ꯏꯂꯦꯛꯁꯟꯁꯤ ꯃꯔꯨꯑꯣꯏꯅ ꯑꯩꯈꯣꯏ ꯃꯅꯤꯄꯨꯔꯒꯤ ꯍꯥꯏꯇꯥꯔꯦ, ꯎꯠꯇꯔ ꯄ꯭ꯔꯗꯦꯁꯇ, ꯑꯗꯒꯤ ꯄꯟꯖꯥꯕꯇ, ꯑꯗꯨꯒ ꯎꯠꯇꯔꯈꯥꯟ, ꯒꯋꯥ ꯂꯩꯔꯤꯀꯣ, ꯑꯇꯩꯁꯨ ꯏꯂꯦꯛꯁꯟ ꯇꯧꯔꯤꯀꯣ꯫ ꯃꯈꯣꯏꯗꯗꯤ ꯇꯨ ꯁꯝ ꯑꯦꯛꯁꯇꯦꯟ ꯑꯩ ꯏꯁꯨ ꯕꯦꯁ ꯈꯔꯈꯩꯗꯤ ꯑꯗꯨꯝ ꯇꯧꯋꯦꯅ ꯈꯜꯂꯦ꯫ ꯑꯗꯨꯒ ꯃꯅꯤꯄꯨꯔꯒꯤꯁꯤꯗꯗꯤ ꯏꯁꯨꯁꯤ, ꯏꯂꯦꯛꯁꯟꯒꯤ ꯏꯁꯨꯁꯤ ꯀꯔꯤꯅꯣ ꯍꯥꯏꯁꯤ ꯃꯤꯅꯥꯁ ꯍꯣꯏꯅꯁꯨ ꯚꯣꯇꯔꯁꯤꯡꯗ ꯑꯩ ꯍꯪꯕꯤꯕ ꯃꯇꯝꯗ, ꯃꯥꯒꯤ ꯇꯣꯉꯥꯟ ꯇꯣꯉꯥꯟꯕ ꯑꯩꯈꯣꯏꯒꯤ ꯃꯥꯒꯤ ꯏꯟꯇꯔꯚ꯭ꯌꯨ ꯂꯧꯕꯤꯕ ꯃꯇꯝꯗ ꯑꯗꯨꯝ ꯈꯪꯅꯤ꯫ ꯍꯧꯖꯤꯛ ꯉꯥꯡꯅꯔꯤꯕ ꯋꯥꯔꯤꯁꯤꯡꯁꯤ ꯃꯥꯒꯤ ꯏꯁꯨꯗ ꯉꯥꯡꯅꯗꯦ꯫ ꯑꯗꯨꯒ ꯌꯥꯝꯅ ꯅꯨꯡꯉꯥꯏꯕ ꯑꯃꯅ, ꯏꯂꯦꯛꯁꯟ, ꯐꯥꯔꯁ ꯐꯦꯖꯒꯤ ꯏꯂꯦꯛꯁꯟꯒꯤ ꯍꯦꯛ ꯅꯣꯡꯉꯥꯟꯕꯁꯦ, ꯅꯣꯡꯉꯥꯟꯕꯁꯤꯗꯩꯗ ꯑꯩꯈꯣꯏꯒꯤ ꯂꯩꯔꯛ ꯈꯨꯜꯂꯛꯁꯤꯗꯩꯗ ꯉꯥꯡꯅꯕ ꯋꯥꯁꯦ, ꯃꯁꯤ ꯏꯁꯨꯒꯤ ꯃꯔꯝꯗ ꯉꯥꯡꯅꯗꯦ꯫ ꯀꯔꯤ ꯍꯥꯏꯅ ꯉꯥꯡꯅꯒꯦꯕꯨ, ꯉꯁꯥꯏꯒꯤ ꯌꯧꯔꯛꯏ ꯌꯧꯔꯛꯇꯦ ꯁꯤꯃ ꯌꯥꯝ ꯇꯣꯏꯔꯦ꯫ ꯑꯗꯒꯤ ꯅꯥꯀꯜ ꯑꯃꯗ ꯆꯠꯄꯅ ꯉꯁꯥꯏꯒꯤ ꯃꯇꯨ, ꯉꯁꯥꯏꯒꯤ ꯊꯥꯗꯈꯤꯕꯒ ꯑꯗꯒꯤ ꯊꯥꯗꯣꯔꯛꯄꯒ ꯑꯅꯤꯒꯤ ꯈꯦꯠꯅꯩ, ꯃꯥꯅꯅꯤ ꯑꯗꯨꯅꯤ ꯁꯤ ꯃꯌꯥꯝ ꯉꯥꯡꯅꯩ꯫ ꯑꯗꯒꯤ ꯑꯃꯅ ꯑꯇꯣꯞꯄꯗ ꯈꯤꯇꯪ ꯍꯥꯏꯌꯔ ꯂꯦꯕꯦꯜꯗꯅ ꯑꯃꯨꯛ ꯀꯔꯤ ꯍꯥꯏꯅ ꯁꯥꯟꯅꯒꯦꯕꯨ, ꯉꯁꯥꯏ ꯀꯣꯟꯁꯇꯤꯇ꯭ꯋꯦꯟꯁꯤ ꯋꯥꯏꯁꯀꯤ ꯔꯦꯠꯁꯦ, ꯑꯃꯅ 6ꯅꯤ, ꯑꯗꯩ ꯑꯩꯈꯣꯏꯗꯤ 6 ꯌꯧꯏ, 3 ꯌꯧꯏ, ꯑꯗꯒꯤ ꯑꯁ ꯃꯐꯝ ꯈꯔꯗꯗꯤ 10, ꯁꯨꯝꯕꯩ ꯋꯥꯔꯤ ꯉꯥꯛꯇ ꯇꯧꯋꯦꯕ꯫ ꯏꯁꯨꯒꯤ ꯃꯔꯝꯗ ꯑꯝꯇ ꯁꯥꯟꯅꯗꯦ꯫ ꯑꯗ ꯏꯔꯣꯏ ꯂꯣꯏꯔꯀꯥꯟꯗꯅ ꯑꯩꯈꯣꯏ ꯃꯣꯏꯒꯤ ꯀꯥꯎꯟꯇꯤꯡ ꯍꯥꯏꯇꯥꯔꯦ꯫ ꯀꯥꯎꯟꯇꯤꯡ ꯍꯥꯏꯗꯤ ꯚꯣꯠꯁꯦ ꯊꯤꯕ ꯍꯧꯔꯦ, ꯏꯂꯦꯛꯁꯟ ꯀꯣꯃꯤꯁꯟꯅ ꯊꯤꯗ꯭ꯔꯒꯁꯨ ꯇꯣꯉꯥꯟ ꯇꯣꯉꯥꯟꯕ ꯋꯥꯔꯀꯔꯁꯤꯡ ꯑꯗꯒꯤ ꯃꯗꯨꯒꯤ ꯑꯦꯖꯦꯟꯠꯁꯤꯡ ꯊꯤꯗꯅ ꯍꯧꯖꯤꯛ ꯃꯦꯗꯤꯌꯥꯗ ꯑꯩꯈꯣꯏ ꯚꯣꯠꯀꯤ ꯏꯚꯟ ꯄꯥꯔꯁꯦꯟꯇꯦꯖ ꯑꯗꯒꯤ ꯃꯥꯒꯤ ꯄꯣꯂꯤꯡ ꯋꯥꯏꯁꯀꯤ ꯃꯥꯒꯤ ꯚꯣꯠ ꯄꯣꯜ ꯇꯧꯈꯤꯕꯒꯁꯨ ꯂꯣꯏꯅ ꯇꯧꯅꯔꯛꯏꯗꯅꯀꯣ꯫ ꯁꯤꯅ ꯇꯥꯛꯏꯗꯤ ꯀꯔꯤꯅꯣꯗ ꯑꯩꯈꯣꯏ ꯁꯤꯗ ꯍꯟꯗꯛ ꯇꯧꯔꯤꯁꯤ ꯌꯥꯝ ꯁꯦꯡꯅ ꯍꯥꯏꯔꯕꯗ ꯉꯁꯥꯏꯒꯤ ꯏꯁꯨ ꯕꯦꯁ ꯅꯠꯇꯕ, ꯏꯁꯨ ꯚꯣꯇꯤꯡ ꯅꯠꯇꯕ, ꯃꯥꯒꯤ ꯃꯁꯤꯡ ꯚꯣꯇꯤꯡꯗꯧꯅ ꯇꯧꯔꯦꯕ꯫ ꯍꯥꯏꯗꯤ 6, 5, 3 ꯀꯥꯏꯅ ꯑꯩꯈꯣꯏꯒꯤ ꯃꯁꯤꯗ ꯇꯧꯅꯔꯤꯁꯦ, ꯑꯗꯣꯝꯗ ꯑꯣꯏꯅ ꯆꯠꯂꯛꯏꯁꯦ꯫ ꯑꯗꯨꯅ ꯃꯗꯨ ꯆꯠꯄꯅꯤꯅ ꯀꯩꯗꯧꯔꯒꯦꯗ ꯑꯩꯈꯣꯏꯅ ꯍꯦꯛ ꯍꯥꯏꯖꯕꯗꯣ, ꯑꯩꯅ ꯍꯦꯛ ꯍꯥꯏꯖꯕ ꯑꯩꯈꯣꯏꯒꯤ ꯚꯣꯠ ꯐꯣꯔ ꯃꯦꯅꯤꯐꯦꯁꯇꯣ ꯍꯥꯏꯁꯤ ꯑꯣꯏꯔꯛꯇ꯭ꯔꯕꯅꯤꯅ ꯀꯩꯗꯧꯔꯦ? ꯉꯁꯥꯏꯒꯤ ꯚꯣꯠ ꯐꯣꯔ ꯃꯣꯅꯤꯄꯨꯔ, ꯑꯗꯩ ꯚꯣꯠ ꯐꯣꯔ ꯃꯁꯜꯄꯨꯔ ꯍꯥꯏꯕꯒꯤ ꯐꯤꯕꯝ ꯑꯃ ꯂꯥꯛꯑꯦꯕ꯫ ꯃꯅꯤꯒ ꯃꯁꯜꯒꯅ ꯔꯣꯜ ꯑꯗꯨꯝ ꯂꯧꯔꯛꯀꯅꯦꯕ ꯑꯩꯈꯣꯏꯒꯤ ꯉꯁꯥꯏꯒꯤ ꯏꯁꯨ ꯂꯦꯁ, ꯑꯦꯖꯦꯟꯗꯥ ꯂꯦꯁ ꯏꯂꯦꯛꯁꯟꯗꯗꯤ꯫ ꯑꯗꯣ ꯏꯁꯨ ꯂꯦꯁ, ꯑꯦꯖꯦꯟꯗꯥ ꯂꯦꯁ ꯏꯂꯦꯛꯁꯟ ꯍꯥꯏꯔꯀꯥꯟꯗ ꯑꯩꯈꯣꯏ, ꯑꯩ ꯅꯥꯛꯇꯁꯨ ꯑꯩꯈꯣꯏ ꯑꯣꯄꯣꯖꯤꯁꯟꯒꯤ ꯑꯣꯏꯅ ꯍꯥꯏꯇꯥꯔꯦ, ꯌꯥꯝ ꯃꯔꯨꯑꯣꯏꯕ ꯃꯦꯖꯔ ꯄꯥꯔꯇꯤ ꯍꯥꯏꯇꯥꯔꯦ, ꯃꯦꯟ ꯔꯥꯏꯕꯦꯜ, ꯍꯧꯖꯤꯛꯀꯤ ꯔꯨꯂꯤꯡꯁꯤꯒꯤ ꯃꯦꯟ ꯔꯥꯏꯕꯦꯜ ꯀꯣꯡꯒ꯭ꯔꯦꯁꯁꯨ ꯐꯝꯕꯤꯔꯤꯀꯣ꯫ ꯑꯗꯣ ꯀꯣꯡꯒ꯭ꯔꯦꯁꯀꯤꯁꯨ ꯑꯩꯒꯤ ꯃꯥꯏꯀꯩꯗꯒꯤꯗꯤ ꯏꯁꯨ ꯂꯦꯁ ꯍꯥꯏꯕꯁꯤꯗꯩꯗ ꯃꯣꯏꯁꯨ ꯑꯆꯧꯕ ꯗꯥꯏꯇ ꯂꯩ꯫ ꯃꯔꯝꯗꯤ ꯗꯥꯏꯇ ꯂꯩ ꯍꯥꯏꯕꯗꯤ ꯃꯔꯨꯑꯣꯏꯕ ꯑꯩꯈꯣꯏꯒꯤ ꯏꯂꯦꯛꯁꯟ ꯑꯃꯗ ꯏꯁꯨ ꯂꯦꯁ ꯑꯣꯏꯔꯛꯏꯁꯤ ꯌꯥꯝ ꯁꯦꯡꯅ ꯍꯥꯏꯔꯀꯥꯟꯗꯗꯤ ꯑꯃꯔꯣꯝꯗ ꯑꯣꯄꯣꯖꯤꯁꯟ ꯂꯦꯁ ꯍꯥꯏꯔꯤꯅꯦꯕ꯫ ꯁꯤ ꯑꯩꯈꯣꯏꯅ ꯂꯥꯏꯅ ꯊꯤꯝ ꯂꯦꯁ, ꯑꯦꯖꯦꯟꯗꯥ ꯂꯦꯁ, ꯏꯁꯨ ꯂꯦꯁ ꯍꯥꯏꯔꯤꯁꯤ ꯑꯣꯄꯣꯖꯤꯁꯟꯒꯤ ꯋꯥꯅꯦꯕ꯫ ꯑꯗꯨꯅ ꯑꯣꯄꯣꯖꯤꯁꯟꯅ ꯉꯁꯥꯏꯒꯤ ꯑꯩꯈꯣꯏꯒꯤ ꯉꯁꯥꯏꯒꯤ ꯃꯤꯌꯥꯝꯒꯤ ꯃꯥꯒꯤ ꯑꯦꯟꯇꯤ ꯏꯟꯀꯝꯕꯦꯟꯁꯤ ꯂꯩꯔꯤꯕꯁꯤꯡꯁꯦ, ꯃꯅꯤꯄꯨꯔꯗ ꯑꯦꯟꯇꯤ ꯏꯟꯀꯝꯕꯦꯟꯁꯤ ꯂꯩꯇꯦ ꯍꯥꯏꯕ ꯌꯥꯗꯦꯕ꯫ ꯂꯩꯌꯦꯕ, ꯑꯦꯟꯇꯤ ꯏꯟꯀꯝꯕꯦꯟꯁꯤ ꯌꯥꯝ ꯆꯥꯎꯅ ꯂꯩ꯫ ꯁꯦꯟꯇꯔꯒꯤꯁꯨ ꯑꯦꯟꯇꯤ ꯏꯟꯀꯝꯕꯦꯟꯁꯤ ꯂꯩ, ꯑꯗ ꯁ꯭ꯇꯦꯠꯀꯤꯁꯨ ꯑꯦꯟꯇꯤ ꯏꯟꯀꯝꯕꯦꯟꯁꯤ ꯂꯩ, ꯗꯕꯜ ꯑꯦꯟꯇꯤ ꯏꯟꯀꯝꯕꯦꯟꯁꯤ ꯂꯩꯌꯦꯕ꯫ ꯀꯔꯤꯒꯤꯅꯣ ꯍꯥꯏꯗ ꯃꯗꯨ ꯌꯥꯝꯅ ꯍꯦꯜꯄꯤꯡ ꯍꯦꯟ, ꯗ꯭ꯔꯥꯏꯚꯤꯡ ꯐꯣꯔꯁ ꯑꯣꯏꯔꯗꯤ ꯃꯁꯤ ꯀꯔꯤꯗꯒꯤ ꯑꯣꯏꯔꯤꯅꯣ ꯍꯥꯏꯗ ꯃꯥꯒꯤ ꯀꯣꯚꯤꯗꯀꯤ ꯃꯥꯒꯤ ꯄꯦꯟꯗꯦꯃꯤꯛꯁꯤ ꯂꯩꯈꯤꯕ, ꯂꯣꯛꯗꯥꯎꯟ ꯇꯧꯈꯤꯕ, ꯃꯗꯨꯅ ꯃꯔꯝ ꯑꯣꯏꯗꯨꯅ ꯃꯤꯌꯥꯝꯁꯦ ꯈꯝ ꯊꯦꯡꯅ ꯋꯥꯕ꯫ ꯑꯗꯨꯅ ꯊꯕꯛ ꯐꯪꯗꯕꯒꯤ, ꯑꯗꯒꯤ ꯃꯥꯒꯤ ꯆꯥꯅꯤꯡꯉꯥꯏ ꯊꯛꯅꯤꯡꯉꯥꯏ ꯂꯩꯇꯕꯒꯤ, ꯑꯗꯒꯤ ꯄꯩꯁꯥ ꯂꯩꯇꯕꯒꯤ, ꯑꯗꯒꯤ ꯉꯁꯥꯏꯒꯤ ꯏꯃꯨꯡ ꯃꯅꯨꯡꯗ ꯑꯁꯤ ꯑꯅꯥ, ꯑꯗꯒꯤ ꯃꯌꯥꯝ ꯌꯥꯎꯈꯤꯕꯒꯤ ꯆꯩꯊꯦꯡ, ꯃꯗꯨꯅ ꯑꯩꯈꯣꯏꯒꯤ ꯃꯦꯟꯇꯦꯜꯒꯤ ꯑꯆꯧꯕ ꯀ꯭ꯔꯥꯏꯁꯤꯁ, ꯑꯗꯩ ꯐꯤꯖꯤꯀꯦꯜꯒꯤ ꯑꯆꯧꯕ ꯀ꯭ꯔꯥꯏꯁꯤꯁ ꯃꯌꯥꯝ ꯂꯣꯏꯅꯈꯤꯕ꯫ ꯑꯗꯨꯅ ꯃꯗꯨꯒꯤ ꯑꯩꯈꯣꯏꯒꯤ ꯆꯩꯊꯦꯡꯗꯣ, ꯈꯝ ꯊꯦꯡꯅ ꯋꯥꯈꯤꯕ ꯑꯗꯨꯒꯤ ꯆꯩꯊꯦꯡꯗ ꯈ꯭ꯋꯥꯏꯗꯒꯤ ꯆꯥꯎꯅ ꯉꯁꯥꯏꯒꯤ ꯆꯩꯐꯨ ꯅꯪꯈꯤꯕ ꯏꯟꯗꯤꯌꯥꯒꯤ ꯁ꯭ꯇꯦꯠ ꯈꯨꯗꯤꯡꯃꯛꯀꯤ ꯃꯅꯨꯡꯗ ꯃꯅꯤꯄꯨꯔꯁꯤ ꯑꯩꯈꯣꯏꯒꯤ one of the worst affected ꯑꯣꯏꯕꯗ ꯌꯥꯎꯏ꯫ ꯑꯗꯨ in terms of income loss, ꯍꯥꯎꯁꯍꯣꯜꯒꯤ ꯂꯦꯚꯦꯜꯗ, ꯌꯨꯝ ꯌꯨꯝꯗ, ꯏꯃꯨꯡ ꯃꯅꯨꯡꯒꯤ ꯑꯣꯏꯅ ꯄꯩꯁꯥ ꯄꯥꯕ ꯃꯇꯝꯗ ꯈ꯭ꯋꯥꯏꯗꯒꯤ ꯍꯦꯟꯅ ꯑꯩꯈꯣꯏꯒꯤ ꯈꯝ ꯊꯦꯡꯅ ꯁꯣꯛꯈꯤꯕ ꯑꯗꯨꯒꯨꯝꯕ ꯁ꯭ꯇꯦꯠꯀꯤ ꯃꯀꯣꯛꯇ ꯂꯩꯕꯁꯤ ꯃꯅꯤꯄꯨꯔ ꯑꯣꯏꯈꯤ ꯍꯥꯏꯕꯁꯤ ꯁꯔꯚꯦꯒꯤ ꯔꯤꯄꯣꯔꯠꯇ ꯌꯥꯎꯋꯦꯕ꯫ ꯑꯗꯨꯒ ꯀꯣꯚꯤꯗꯀꯤ ꯔꯦꯁꯄꯣꯟꯁꯇ, ꯃꯦꯅꯦꯖꯃꯦꯟꯠꯀꯤ ꯔꯦꯁꯄꯣꯟꯁꯇ ꯉꯁꯥꯏꯒꯤ ꯃꯤꯌꯥꯝꯅ ꯈ꯭ꯋꯥꯏꯗꯒꯤ ꯄꯦꯟꯗꯕ ꯑꯗꯨꯒꯨꯝꯕ ꯁ꯭ꯇꯦꯠ ꯈꯟꯒꯠꯄꯗꯁꯨ ꯃꯅꯤꯄꯨꯔꯅ ꯃꯀꯣꯛ ꯇꯥꯏꯌꯦꯕ꯫ ꯑꯗꯨꯅ ꯄꯨꯝꯅꯃꯛꯁꯤ ꯌꯦꯡꯀꯥꯟꯗ ꯑꯦꯟꯇꯤ ꯏꯟꯀꯝꯕꯦꯟꯁꯤ ꯂꯩꯇꯕ ꯅꯠꯇꯦ, ꯂꯅꯥꯏꯒꯤ ꯂꯦꯚꯦꯜꯗ ꯑꯗꯨꯒꯤ ꯑꯦꯟꯇꯤ ꯏꯟꯀꯝꯕꯦꯟꯁꯤ ꯌꯥꯝ ꯐꯖꯅ ꯂꯩ꯫ ꯑꯗꯨꯕꯨ ꯍꯥꯏꯔꯤꯕ ꯁꯤꯒꯤ ꯋꯥꯐꯝꯁꯤꯅ ꯏꯂꯦꯛꯁꯟꯗ ꯑꯣꯄꯣꯖꯤꯁꯟꯅꯁꯨ ꯃꯗꯨ ꯑꯩꯈꯣꯏ ꯏꯁꯨ ꯑꯣꯏꯅ ꯌꯥꯝ ꯆꯥꯎꯅ ꯄꯨꯈꯠꯄ ꯉꯝꯈꯤꯗꯦ, ꯏꯂꯦꯛꯁꯟ ꯍꯥꯟꯈ꯭ꯔꯦ ꯍꯥꯏꯇꯥꯔꯦꯀꯣ꯫ ꯑꯗꯨꯅ ꯉꯁꯥꯏꯒꯤ ꯃꯅꯨꯡꯒꯤ ꯑꯣꯏꯕ ꯃꯥꯒꯤ ꯄ꯭ꯔꯣꯕ꯭ꯂꯦꯝ ꯃꯗꯨ ꯁꯣꯜꯕ ꯇꯧꯅꯕ ꯍꯣꯠꯅꯕ, ꯁꯝꯅ ꯍꯥꯏꯔꯕꯗ ꯗꯣꯃꯦꯁꯇꯤꯛ ꯚꯥꯏꯂꯦꯟꯁ ꯍꯥꯏꯇꯥꯔꯦ, ꯗꯣꯃꯦꯁꯇꯤꯛ ꯑꯣꯏꯕ conflict, both ruling and the opposition, ꯑꯗꯨꯅ ꯏꯟꯇꯦꯟꯗꯤꯡꯒꯤ ꯋꯥ ꯃꯌꯥꯝ ꯑꯩꯈꯣꯏ ꯇꯥꯈ꯭ꯔꯦ꯫ ꯑꯗꯨꯅ ꯔꯨꯂꯤꯡꯁꯨ ꯑꯗꯨꯒ ꯑꯣꯄꯣꯖꯤꯁꯟꯁꯨ ꯑꯅꯤꯃꯛꯁꯤꯗꯩꯗ ꯃꯅꯨꯡꯒꯤ ꯄ꯭ꯔꯣꯕ꯭ꯂꯦꯝꯁꯤ ꯁꯣꯜꯕ ꯇꯧꯅꯕ ꯍꯣꯠꯅꯕꯁꯤꯅ ꯑꯩꯈꯣꯏꯒꯤ ꯏꯁꯨ ꯑꯣꯏꯔꯒ ꯂꯩꯈꯤꯕꯗꯧꯅ ꯇꯧꯈ꯭ꯔꯦꯕ꯫ ꯑꯗꯨꯅ ꯏꯁꯨꯂꯦꯁ, ꯑꯦꯖꯦꯟꯗꯥꯂꯦꯁ, ꯑꯗꯨꯒ ꯊꯤꯝꯂꯦꯁ ꯏꯂꯦꯛꯁꯟꯗꯗꯤ ꯃꯇꯝ ꯆꯨꯞꯄꯗ ꯑꯩꯈꯣꯏꯒꯤ ꯚꯥꯏꯂꯦꯟꯁ ꯁꯤ, ꯑꯗꯨꯒ ꯃꯥꯒꯤ ꯁꯦꯟ, ꯅꯤꯁꯥ, ꯍꯤꯡꯁꯥ, ꯚꯥꯏꯂꯦꯟꯁꯁꯤꯅ ꯑꯗꯨꯝ ꯑꯣꯏꯒꯜꯂꯦꯕ꯫ ꯑꯗꯨꯅ ꯑꯩꯅ ꯑꯍꯥꯟꯕꯒꯤ ꯔꯥꯎꯟꯁꯤꯗ ꯑꯩ ꯑꯔꯣꯏꯕ ꯑꯣꯏꯅ ꯊꯝꯖꯅꯤꯡꯕꯁꯤ, ꯁꯝꯅ ꯍꯥꯏꯔꯕꯗ ꯑꯩꯗꯤ, ꯑꯩꯅ ꯁꯨꯝ ꯎꯖꯕꯩ ꯋꯥꯅꯤꯀꯣ, ꯏꯂꯦꯛꯁꯟꯁꯤ ꯁꯨꯝ ꯆꯠꯊꯔꯒꯗꯤ ꯃꯅꯤꯄꯨꯔꯁꯤ ꯌꯦꯜꯍꯧꯃꯤꯁꯤ ꯊꯨꯅ ꯂꯣꯏꯁꯤꯟꯒꯦ ꯍꯥꯏꯇꯥꯔꯒꯗꯤ, ꯌꯦꯜꯍꯧꯃꯤ ꯀꯟꯕ ꯅꯠꯇ꯭ꯔꯕ, ꯌꯦꯜꯍꯧꯃꯤꯁꯤ ꯃꯥꯏ ꯃꯨꯠꯄ ꯍꯥꯏꯇꯥꯔꯦ꯫ ꯏꯂꯦꯛꯁꯟꯁꯤ ꯇꯣꯏꯅ ꯇꯣꯏꯅ ꯇꯧꯔꯒꯗꯤ ꯌꯦꯜꯍꯧꯃꯤꯁꯤ ꯃꯨꯠꯄꯒꯤ ꯆꯥꯡꯁꯦ ꯌꯥꯝ ꯋꯥꯡꯗꯧ ꯃꯥꯜꯂꯦ꯫ ꯃꯔꯝꯗꯤ ꯃꯁꯤ ꯑꯩꯈꯣꯏꯒꯤ ꯀꯣꯟꯁꯇꯤꯇ꯭ꯌꯨꯁꯟ, ꯍꯥꯏꯗꯤ ꯃꯥꯒꯤ ꯀꯔꯤ ꯍꯥꯏꯇꯥꯔꯦ, ꯀꯣꯟꯁꯇꯤꯇꯨꯋꯦꯟꯁꯤ ꯑꯃꯒꯤ ꯂꯦꯚꯦꯜꯗ, ꯂꯣꯀꯦꯜ ꯂꯦꯚꯦꯜꯗ, ꯂꯩꯀꯥꯏꯒꯤ ꯂꯦꯚꯦꯜꯗ, ꯌꯨꯝꯊꯪꯅꯕꯒꯤ ꯂꯦꯚꯦꯜꯗ ꯚꯥꯏꯂꯦꯟꯁꯁꯤ ꯊꯣꯛꯑꯦꯕ꯫ ꯑꯗꯨꯅ ꯃꯁꯤ ꯇꯁꯦꯡꯅꯃꯛꯀꯤ ꯏꯁꯨ ꯑꯃꯅ ꯄꯨꯕ ꯑꯣꯏꯔꯒꯗꯤ, ꯏꯁꯨꯗꯨꯗ ꯑꯣꯏꯅ ꯋꯥꯔꯤ ꯁꯥꯒꯗꯕꯗꯨ ꯐꯤꯔꯥꯟꯗ ꯑꯣꯏꯅ ꯋꯥꯔꯤ ꯁꯥꯟꯅꯔꯦ, ꯅꯠꯇ꯭ꯔꯀꯣ? ꯁꯤꯝꯕꯣꯜ ꯁꯥꯟꯅꯔꯦ, ꯐꯤꯔꯥꯟꯗ ꯁꯥꯟꯅꯔꯦ, ꯀꯦꯟꯗꯤꯗꯦꯠꯀꯤ ꯄꯔꯁꯅꯦꯜꯒꯤ, ꯑꯗꯒꯤ ꯄꯔꯁꯅꯦꯜ ꯑꯦꯇꯦꯛ ꯂꯣꯝꯗ ꯍꯦꯟꯒꯠꯈ꯭ꯔꯦꯕ꯫ ꯑꯗꯨꯅ ꯑꯗꯒꯤ ꯈꯨꯗꯤꯡꯃꯛꯁꯤ ꯔꯨꯂꯤꯡ ꯑꯣꯏꯕ ꯄꯥꯝꯃꯤ꯫ ꯀꯅꯥꯁꯨ ꯑꯣꯄꯣꯖꯤꯁꯟ ꯄꯥꯝꯗꯦ, ꯔꯨꯂꯤꯡ ꯑꯣꯏꯕ ꯄꯥꯝꯃꯤ꯫ ꯑꯗꯨꯅ ꯃꯁꯤꯒꯤ ꯃꯔꯨꯑꯣꯏꯕ ꯃꯔꯝꯗꯤ ꯔꯨꯂꯤꯡ ꯅꯠꯇ꯭ꯔꯒꯗꯤ MLA ꯑꯣꯏꯅ ꯋꯥꯅ ꯀꯥꯕꯁꯦ, ꯃꯁꯤ ꯑꯩꯈꯣꯏ ꯃꯟꯇ꯭ꯔꯤ ꯐꯪꯗ꯭ꯔꯒꯗꯤ ꯑꯦꯖꯨꯀꯦꯇꯦꯠ ꯑꯟꯑꯦꯝꯄ꯭ꯂꯣꯏ ꯌꯨꯠ ꯇꯧꯅ ꯈꯟꯖꯩꯌꯦꯕ ꯃꯣꯏꯗ꯫ ꯈꯟꯕ ꯍꯥꯏꯗꯤ ꯑꯩꯈꯣꯏꯒꯤ ꯋꯥꯀꯔꯁꯤꯡꯅ ꯈꯜꯂꯤꯅꯤ, ꯃꯁꯥꯅ ꯈꯟꯗ꯭ꯔꯁꯨ꯫ ꯑꯣ, ꯃꯥꯁꯦ ꯑꯩꯈꯣꯏꯒꯤ ꯏꯟꯖꯤꯅꯤꯌꯥꯔꯒ ꯄꯥꯁ ꯇꯧꯔꯒ ꯑꯩꯈꯣꯏꯒꯤ ꯏꯝꯄ꯭ꯂꯣꯏꯃꯦꯟꯠ ꯑꯦꯛꯁꯆꯦꯟꯖꯇ ꯊꯕꯛ ꯐꯪꯗ꯭ꯔꯒ ꯂꯩꯕꯗꯣ, ꯑꯗꯨꯃꯥꯏꯅꯒ ꯈꯟꯒꯠꯂꯛꯄ ꯃꯟꯇ꯭ꯔꯤ ꯐꯪꯗ꯭ꯔꯒꯗꯤ꯫ ꯔꯨꯂꯤꯡꯗ MLA ꯑꯣꯏꯕ ꯐꯥꯎꯕ ꯑꯗꯨꯃꯥꯏꯅ ꯈꯟꯕ ꯖꯥꯠꯂꯥ? ꯔꯨꯂꯤꯡꯗꯅꯦ, ꯔꯨꯂꯤꯡꯒꯤ ꯋꯥ ꯅꯠꯇꯦ, ꯑꯩꯗꯤ MLA ꯍꯥꯏꯁꯤ ꯆꯞ ꯃꯥꯟꯅꯩ꯫ ꯑꯣꯄꯣꯖꯤꯁꯟ, ꯔꯨꯂꯤꯡ ꯑꯅꯤꯃꯛꯀꯤ ꯋꯥꯅꯤ꯫ ꯑꯗꯨꯅ ꯃꯟꯇ꯭ꯔꯤꯕꯨ ꯐꯪꯗ꯭ꯔꯒꯗꯤ ꯑꯦꯖꯨꯀꯦꯇꯦꯠ ꯑꯟꯑꯦꯝꯄ꯭ꯂꯣꯏ ꯌꯨꯠ ꯇꯧꯅ ꯊꯕꯛ ꯐꯪꯗ꯭ꯔꯕꯗꯧꯅ ꯈꯟꯕ꯫ ꯑꯗꯨꯅ ꯑꯃ ꯍꯥꯏꯕ ꯑꯩ ꯉꯁꯤꯐꯥꯎ ꯀꯥꯎꯗꯦ꯫ ꯅꯣꯡꯃ MLA ꯑꯃꯅ ꯑꯩꯉꯣꯟꯗ ꯍꯥꯏꯈꯤꯕꯗꯣ, "ꯑꯩꯒꯤ ꯀꯦꯟꯗ꯭ꯔꯁꯦ ꯃꯁꯤ ꯁꯦꯝꯕꯁꯤ ꯁꯦꯝꯒꯦꯅ ꯈꯟꯕꯅꯤ, ꯉꯝꯗ꯭ꯔꯦ, ꯃꯟꯇ꯭ꯔꯤ ꯇꯥꯟꯅꯔꯤꯉꯩꯗ꯫ ꯃꯟꯇ꯭ꯔꯤ ꯇꯥꯟꯅꯔꯤꯉꯩꯗ ꯑꯩ ꯁꯦꯝꯕꯁꯦ ꯌꯥꯝ ꯁꯦꯝꯖꯒꯦꯗꯤ ꯈꯟꯕꯅꯤ, ꯑꯗꯨꯕꯨ ꯃꯟꯇ꯭ꯔꯤ ꯇꯥꯟꯅꯔꯤꯉꯩꯗ ꯁꯦꯝꯕ ꯉꯝꯍꯧꯗ꯭ꯔꯦꯅ"꯫ ꯑꯗꯩ ꯃꯟꯇ꯭ꯔꯤ ꯑꯃꯨꯛ ꯐꯪꯉꯅꯤ, ꯑꯗꯩ ꯄꯣꯔꯠꯐꯣꯂꯤꯑꯣ ꯐꯠꯇ꯭ꯔꯒꯗꯤ ꯁꯦꯝꯁꯦ ꯑꯃꯨꯛ ꯏꯟꯇꯦꯟꯗꯤꯡ ꯑꯣꯏꯔꯛꯑꯦꯕ꯫ ꯍꯥꯏꯗꯤ ꯆꯤꯐ ꯃꯤꯅꯤꯁꯇꯔꯁꯤ ꯀꯃꯥꯏꯅ ꯑꯣꯏꯒꯗꯒꯦꯅ ꯋꯥꯈꯜ ꯈꯜꯂꯛꯑꯦꯕ꯫ ꯑꯗꯨꯅ ꯍꯟꯗꯛꯀꯤꯁꯤꯗꯩꯗ ꯃꯥꯔꯆ 10ꯗ ꯍꯥꯏꯗꯣꯛꯀꯗꯕ ꯏꯂꯦꯛꯁꯟꯁꯤ, ꯋꯥꯁꯛꯁꯤ ꯍꯥꯟꯅ ꯂꯧꯕꯁꯨ ꯑꯗꯨꯝ ꯄꯥꯎ ꯇꯥꯏ꯫ ꯍꯥꯏꯗꯤ ꯏꯂꯦꯛꯁꯟꯒꯤ ꯀꯦꯝꯄꯦꯟꯗ ꯑꯗꯨꯝ ꯃꯤꯅꯤꯁꯇꯔ ꯑꯣꯏꯅ ꯋꯥꯁꯛ ꯂꯧꯔꯕ, ꯑꯗꯩ ꯆꯤꯐ ꯃꯤꯅꯤꯁꯇꯔ ꯑꯣꯏꯅ ꯋꯥꯁꯛ ꯂꯧꯕ ꯈꯔꯁꯨ ꯑꯗꯨꯝ ꯇꯥꯔꯦꯅꯀꯣ꯫ ꯃꯁꯤ ꯃꯤꯌꯥꯝꯁꯤꯗ ꯑꯩ ꯁꯤ ꯑꯣꯏꯒꯗꯕꯅꯤ ꯍꯥꯏꯕꯒꯤ ꯑꯃ ꯇꯥꯛꯏꯅꯦꯕ꯫ ꯑꯗꯨꯒ ꯁꯣꯝꯗꯅ ꯑꯩꯈꯣꯏꯒꯤ ꯃꯤꯟꯁꯤꯅ, ꯎꯄꯥꯏꯁꯤꯅ ꯚꯥꯏꯂꯦꯟꯁꯁꯤ ꯑꯪ ꯐꯪꯅ ꯆꯠꯊꯕꯒꯤ ꯄꯣꯠ ꯑꯃ ꯂꯩ꯫ ꯑꯗ ꯉꯁꯥꯏ ꯃꯤꯔꯥꯖꯅ ꯍꯥꯏꯕꯤꯈꯤꯕꯗꯣ ꯑꯩꯅ ꯊꯝꯖꯅꯤꯡꯕꯗꯤ, ꯄ꯭ꯔꯤ ꯄꯣꯜ ꯚꯥꯏꯂꯦꯟꯁ ꯈ꯭ꯋꯥꯏꯗꯒꯤ ꯋꯥꯡꯕꯗꯨꯒꯤ ꯋꯥ ꯂꯩꯔꯒꯗꯤ ꯄꯣꯁ ꯄꯣꯜꯁꯦ ꯁꯤ ꯑꯩꯈꯣꯏ ꯌꯥꯝ ꯆꯦꯛꯁꯤꯟꯒꯗꯕꯅꯦꯕ꯫ ꯃꯔꯝꯗꯤ ꯑꯌꯥꯝꯕ ꯚꯥꯏꯂꯦꯟꯁꯇꯤ ꯄꯣꯁ ꯄꯣꯜꯗ ꯊꯣꯛꯄꯅꯦꯕ꯫ ꯑꯗꯒꯤ ꯃꯗꯨꯒꯤ ꯅꯤꯡꯉꯥꯏ ꯁꯪꯗꯥꯟꯍꯧꯕ, ꯄꯦꯟꯗꯕ ꯂꯩꯍꯧꯕ, ꯑꯗꯨꯅ ꯀꯦꯟꯗꯤꯗꯦꯠꯁꯤꯡꯗꯨꯗꯤ ꯈꯨꯠ ꯁꯣꯛꯅꯈ꯭ꯔꯅꯤ, ꯑꯗꯨꯒ ꯋꯥꯀꯔꯁꯤꯡꯗꯨꯗꯤ ꯑꯩꯈꯣꯏ ꯀꯣꯛ ꯀꯥꯏꯅꯕꯒꯤ ꯐꯤꯕꯝꯁꯦ ꯂꯩꯗꯣꯔꯤꯅꯦꯕ꯫ ꯑꯗꯨꯅ ꯑꯩꯈꯣꯏꯒꯤ ꯋꯥꯀꯔꯒꯤ ꯐꯥꯏꯇꯤꯡ ꯍꯥꯏꯇꯥꯔꯦ, ꯋꯥꯀꯔ ꯋꯥꯔ ꯍꯥꯏꯒꯗ꯭ꯔꯥ, ꯑꯗꯨꯒꯤ ꯄꯣꯠ ꯑꯃ ꯂꯩꯍꯧꯕ꯫ ꯑꯗꯒꯤ ꯍꯟꯗꯛꯀꯤ ꯃꯤꯈꯜꯁꯤꯗ ꯌꯥꯝ ꯅꯨꯡꯉꯥꯏꯇꯕꯗꯤ, ꯃꯤꯈꯜ ꯂꯥꯟ ꯑꯁꯤꯗꯤ ꯒꯅꯇꯟꯇ꯭ꯔꯒꯤ ꯂꯥꯟꯅꯤ, ꯑꯗꯨꯕꯨ ꯁꯤꯗꯗꯤ ꯑꯩꯈꯣꯏꯒꯤ ꯃꯤꯈꯜꯗ ꯂꯥꯜꯍꯧꯕꯒꯤ ꯃꯑꯣꯡꯁꯤ ꯂꯧꯔꯀꯥꯟꯗꯅꯤ, ꯃꯤꯈꯜ ꯂꯥꯟ ꯍꯥꯏꯒꯗ꯭ꯔꯥ, ꯑꯗꯨꯗ ꯈꯨꯠꯂꯥꯏꯒ ꯁꯤꯖꯤꯟꯅꯗꯅ, ꯅꯤꯡꯇꯝ ꯂꯥꯟ ꯅꯠꯇꯕ, ꯃꯤꯈꯜ ꯂꯥꯟ꯫ ꯑꯗꯨꯅ ꯇꯨꯡꯗꯗꯤ ꯃꯁꯤꯒꯤ ꯃꯤꯈꯜ ꯂꯥꯟꯒꯤ ꯑꯩꯈꯣꯏꯒꯤ ꯂꯥꯟꯃꯤ ꯃꯌꯥꯝ ꯑꯃ ꯍꯥꯟꯅ ꯅꯦꯛꯄ, ꯑꯗꯒꯤ ꯗ꯭ꯔꯒ ꯅꯨꯡ ꯀꯔꯤ ꯀꯔꯥ, ꯅꯤꯁꯥ ꯅꯨꯡꯁꯥ ꯃꯌꯥꯝꯁꯤ ꯃꯁꯤ ꯀꯔꯕꯥꯔ ꯇꯧꯔꯀꯥꯟꯗ ꯃꯗꯥꯏꯗꯨꯗ ꯑꯣꯏꯅ ꯇꯧꯔꯛꯀꯗ꯭ꯔꯥ ꯍꯥꯏꯕꯒꯤ ꯑꯔꯨꯕꯁꯤ ꯌꯥꯝ ꯂꯩ ꯍꯟꯗꯛꯀꯤꯁꯤꯗꯩꯗ꯫ ꯑꯗꯨꯒ ꯑꯩ ꯂꯣꯏꯁꯤꯟꯖꯒꯦ꯫ ꯑꯗꯨꯅ ꯐꯥꯔꯁ ꯐꯦꯖꯇꯨꯗꯒꯤ ꯑꯩꯅ ꯎꯖꯕꯁꯤ ꯃꯗꯨꯒꯤ ꯃꯃꯤ ꯁꯣꯏꯗꯅ ꯑꯩꯈꯣꯏꯒꯤ ꯁꯦꯀꯦꯟ ꯐꯦꯖꯇ ꯇꯥꯒꯅꯤ꯫ ꯃꯔꯝꯗꯤ ꯃꯗꯨꯗ ꯌꯦꯟꯈꯤꯕ, ꯍꯥꯏꯗꯤ ꯑꯩꯈꯣꯏꯅ ꯇꯥꯔꯤꯕ 6, ꯃꯥꯏꯗꯤ 6 ꯌꯧꯔꯦ, ꯃꯥꯏꯅ 4ꯅꯤ, ꯃꯥꯏꯅ 3ꯅꯤ ꯍꯥꯏꯅꯈꯤꯕ ꯃꯌꯥꯝꯗꯣ, ꯃꯗꯨ ꯁꯤꯒꯤ ꯐꯦꯖꯇꯁꯨ ꯃꯗꯨꯒꯤ ꯄꯥꯎꯗꯨꯗꯤ ꯚꯥꯏꯔꯦꯜ ꯑꯣꯏꯅ ꯆꯠꯄꯅꯤꯅ ꯑꯗꯨꯝ ꯇꯥꯅꯦꯕ꯫ ꯑꯗꯨꯅ ꯐꯥꯔꯁ ꯐꯦꯖꯁꯤ ꯇꯥꯡ 28ꯅ ꯄꯥꯡꯊꯣꯛꯄꯅꯤ꯫ ꯑꯗꯨꯅ ꯐꯦꯕ꯭ꯔꯨꯋꯥꯔꯤꯒꯤ ꯇꯥꯡ 27ꯀꯤ ꯅꯨꯡꯗꯥꯡꯁꯤ ꯃꯥꯒꯤ ꯍꯨꯏ ꯌꯥꯝ ꯈꯣꯡꯈꯤ ꯃꯅꯤꯄꯨꯔꯗ꯫ ꯑꯗꯣ ꯉꯔꯥꯡꯁꯤꯁꯨ ꯑꯩ ꯍꯨꯏ ꯌꯥꯝ ꯈꯣꯡꯗꯧ ꯃꯥꯜꯂꯤ꯫ ꯍꯨꯏ ꯈꯣꯡꯉꯤꯁꯦ ꯃꯔꯝ ꯑꯅꯤꯅꯤ꯫ ꯑꯃꯅ ꯉꯁꯥꯏꯒꯤ 4, 5, 6ꯇꯨꯒꯤꯅꯤ꯫ ꯑꯃꯅ ꯉꯁꯥꯏꯒꯤ ꯑꯩꯈꯣꯏꯒꯤ ꯉꯁꯥꯏꯒꯤ ꯒꯨꯟꯗꯥꯒꯤ ꯊꯕꯛ ꯍꯥꯏꯇꯥꯔꯦꯀꯣ꯫ ꯑꯃꯅ ꯑꯦꯝ ꯑꯅꯤꯅꯤ, ꯑꯃꯅ ꯃꯁꯜꯒꯤꯅꯤ, ꯑꯃꯅ ꯃꯅꯤꯒꯤꯅꯦꯕꯀꯣ꯫ ꯑꯗꯨꯅ ꯑꯗꯨꯋꯥꯏꯒꯤ ꯄꯣꯠꯇꯨ ꯂꯩꯈꯤꯕ꯭ꯔꯥ ꯂꯩꯇꯕ꯭ꯔꯥ ꯍꯥꯏꯗꯨ ꯃꯥꯒꯤ ꯂꯩꯀꯥꯏ ꯂꯩꯀꯥꯏꯗ ꯑꯗꯨꯝ ꯈꯪꯕꯤꯔꯝꯒꯅꯤ, ꯊꯣꯛꯏꯕꯁꯤꯡꯅ ꯈꯪꯕꯤꯔꯝꯒꯅꯤ꯫ ꯂꯥꯁꯠꯂꯤ ꯑꯩꯅ ꯑꯄꯤꯜ ꯇꯧꯖꯅꯤꯡꯕꯗꯤ ꯍꯧꯈꯤꯕ ꯍꯧꯈ꯭ꯔꯦ, ꯊꯣꯛꯈꯤꯕ ꯊꯣꯛꯈ꯭ꯔꯦ꯫ ꯉꯁꯤꯁꯦ ꯑꯩꯈꯣꯏꯒꯤ ꯊꯣꯛꯍꯟꯅꯤꯡꯗꯕ ꯊꯧꯗꯣꯛ ꯍꯥꯏꯕ ꯋꯥꯍꯩꯁꯦ, ꯉꯁꯤꯗꯤ ꯑꯩꯈꯣꯏ ꯊꯣꯛꯍꯟꯅꯤꯡꯗꯕ, ꯄꯥꯝꯗꯕ ꯊꯧꯗꯣꯛ ꯊꯣꯛꯍꯟꯅꯤꯡꯗꯕ, ꯁꯤꯒꯤ ꯋꯥꯍꯩꯁꯤ ꯄꯣꯄꯨꯂꯔ ꯑꯣꯏꯍꯟꯒꯨꯝꯁꯤ ꯉꯁꯤꯒꯤ ꯅꯨꯃꯤꯠꯁꯦ꯫ ꯑꯗꯨꯒ ꯔꯤꯄꯣꯜ ꯇꯧꯕ ꯌꯥꯕꯒꯤ ꯄꯣꯠꯁꯤ ꯌꯥꯝ ꯁꯤꯟꯕꯤꯒꯅꯨ꯫ ꯃꯗꯨ ꯌꯥꯔꯤꯉꯩ ꯊꯣꯛꯇꯅꯕ ꯍꯣꯠꯅꯕꯤꯌꯨ꯫ ꯄꯥꯔꯇꯤ ꯈꯨꯗꯤꯡꯃꯛꯅꯁꯨ ꯃꯗꯨꯒꯤ ꯉꯁꯥꯏꯒꯤ ꯏꯂꯦꯛꯁꯟꯒꯤ ꯀꯣꯗ ꯑꯣꯐ ꯀꯟꯗꯛ, ꯑꯗꯨꯒ ꯃꯥꯒꯤ ꯀꯣꯚꯤꯗꯀꯤ ꯀꯣꯗ ꯑꯣꯐ ꯀꯟꯗꯛ ꯉꯥꯛꯅꯅꯕ ꯇꯧꯕꯤꯌꯨ꯫ ꯐ꯭ꯔꯤ ꯑꯦꯟ ꯐꯤꯌꯔ ꯑꯣꯏꯕ ꯑꯗꯨꯒꯨꯝꯕ ꯃꯈꯜꯒꯤ ꯏꯂꯦꯛꯁꯟꯗꯨ ꯑꯣꯏꯍꯟꯁꯤ, ꯍꯤꯡꯁꯥ ꯊꯣꯛꯍꯟꯒꯨꯝꯁꯤ ꯍꯥꯏꯕꯁꯦ, ꯃꯁꯤ ꯊꯝꯖꯒꯦ꯫ ꯂꯣꯏꯅ ꯂꯣꯏꯅꯅ ꯃꯃꯥꯡꯒꯤ ꯏꯂꯦꯛꯁꯟꯗꯨꯗ ꯑꯌꯨꯛ ꯄꯨꯡ 7ꯇꯒꯤꯅ ꯅꯨꯡꯗꯥꯡ ꯄꯨꯡ 9 ꯐꯥꯎ ꯊꯥꯗꯈꯤꯕꯒꯤ ꯃꯥꯒꯤ ꯄꯣꯂꯤꯡ ꯁ꯭ꯇꯦꯁꯟ ꯃꯌꯥꯝ ꯌꯥꯎꯈꯤ, ꯃꯗꯨꯅ ꯚꯣꯇꯔꯁꯤꯡ ꯑꯃ ꯐꯪꯅ ꯋꯥꯈꯤ꯫ ꯑꯗꯨꯅ ꯉꯁꯤꯒꯤ ꯁꯤꯃꯗꯤ ꯑꯩꯈꯣꯏ ꯍꯧꯖꯤꯛ ꯐꯥꯎꯗ ꯄꯥꯔꯁꯦꯟꯇꯦꯖ ꯀꯌꯥ ꯂꯩꯔꯒꯦ ꯍꯥꯏꯗꯨ ꯌꯦꯡꯕꯤꯔꯀꯥꯟꯗ ꯈꯔ ꯊꯨꯖꯟꯅꯅꯕ ꯃꯥꯒꯤ ꯃꯔꯤ ꯂꯩꯅꯔꯤꯕ ꯑꯦꯖꯦꯟꯠꯁꯤꯡ ꯑꯗꯨꯒ ꯃꯥꯒꯤ ꯋꯥꯀꯔꯁꯤꯡꯅꯁꯨ ꯍꯣꯠꯅꯕꯤꯌꯨ, ꯚꯣꯇꯔꯁꯤꯡ ꯋꯥꯍꯟꯕꯤꯒꯅꯨ ꯍꯥꯏꯕꯒꯤ ꯑꯄꯤꯜꯁꯦ ꯁꯤꯝꯇꯪ ꯑꯩ ꯇꯧꯖꯒꯦ꯫ Thank you so much, sir. ꯌꯥꯝ ꯐꯖꯕ ꯋꯥꯈꯜꯂꯣꯟ ꯃꯌꯥꯝ ꯑꯃ ꯐꯣꯡꯗꯣꯛꯄꯤ꯫ ꯑꯗꯨꯒ ꯃꯔꯨꯑꯣꯏꯅ ꯏꯂꯦꯛꯁꯟꯒꯤ ꯑꯦꯅꯥꯂꯥꯏꯁꯤꯁ ꯑꯃ ꯑꯩꯈꯣꯏꯅ ꯁꯥꯔꯅ ꯊꯝꯕꯤꯕꯁꯤꯗ, ꯃꯁꯤ ꯏꯁꯨꯂꯦꯁ ꯑꯣꯏꯕ ꯏꯂꯦꯛꯁꯟ ꯑꯃ ꯑꯣꯏꯔꯦ ꯍꯥꯏꯕꯅꯤ꯫ ꯑꯩ ꯇꯥꯃꯣ ꯚꯨꯄꯦꯟꯗꯗ ꯂꯥꯛꯆꯅꯤꯡꯕꯁꯦ, ꯁꯥꯔꯅ ꯑꯩꯈꯣꯏꯒꯤ ꯀꯣꯡꯒ꯭ꯔꯦꯁ ꯄꯥꯔꯇꯤꯒꯤ ꯃꯊꯛꯇ ꯌꯥꯝꯅ ꯄꯥꯋꯔꯐꯨꯜ ꯑꯣꯏꯕ ꯆꯥꯔꯖ ꯑꯃꯈꯛ ꯇꯧꯈ꯭ꯔꯦ꯫ ꯀꯪꯒ꯭ꯔꯦꯁ ꯄꯥꯔꯇꯤꯁꯦ ꯍꯧꯖꯤꯛ ꯄ꯭ꯔꯤꯟꯁꯤꯄꯜ ꯑꯣꯄꯣꯖꯤꯁꯟ ꯑꯃ ꯑꯣꯏꯅ ꯂꯩꯔꯤꯕꯅꯤ ꯃꯅꯤꯄꯨꯔꯗ꯫ ꯍꯥꯏꯔꯤꯕ ꯄꯣꯂꯤꯇꯤꯀꯦꯜ ꯄꯥꯔꯇꯤ ꯑꯁꯤꯅ ꯍꯥꯏꯔꯤꯕ ꯏꯂꯦꯛꯁꯟꯁꯤ ꯏꯁꯨ ꯕꯦꯁ ꯏꯂꯦꯛꯁꯟ ꯑꯃ ꯑꯣꯏꯅ ꯑꯣꯟꯊꯣꯛꯄ ꯉꯝꯈꯤꯗ꯭ꯔꯕ꯭ꯔꯥ ꯍꯥꯏꯕꯁꯤꯅꯤ꯫ ꯀꯔꯤ ꯍꯥꯏꯕꯤꯅꯤꯡꯉꯤ ꯇꯥꯃꯣ? ꯍꯧꯖꯤꯛ ꯍꯧꯖꯤꯛ ꯔꯥꯏꯠ ꯅꯥꯎ 9:39 ꯇꯥꯕ ꯃꯇꯝꯗ ꯑꯩꯈꯣꯏꯒꯤ ꯖꯦꯔꯥꯝ ꯔꯃꯦꯁꯅ ꯇ꯭ꯋꯤꯠ ꯇꯧꯔꯤ꯫ ꯃꯥꯒꯤ ꯇ꯭ꯋꯤꯠꯁꯤꯗ ꯍꯥꯏꯔꯤꯁꯤ, "Shockingly, ECI held last payments to banned militant groups made on 1/1/2022 and 1/3/2022," ꯍꯥꯏꯕꯗꯤ January 1 and March 1, "by Manipur government do not violate Model Code of Conduct, full stop. They do, and I am petitioning Supreme Court, full stop. Payments were suddenly released during poll period after long gap. It murdered elections in 11 seat," ꯍꯥꯏꯕꯗꯤ ꯆꯤꯡꯒꯤ ꯑꯣꯏꯅ꯫ ꯑꯗꯨꯅ ꯑꯩꯈꯣꯏ ꯉꯔꯥꯡ ꯍꯧꯖꯤꯛ ꯖꯩꯔꯥꯝ ꯔꯃꯦꯁꯀꯤ ꯇ꯭ꯋꯤꯠꯁꯦ, ꯃꯁꯤ ꯃꯍꯥꯛ ꯃꯁꯥꯃꯛꯅꯁꯨ ꯊꯥꯖꯔꯦ, ꯑꯗꯨꯒ ꯑꯩ ꯏꯁꯥꯃꯛꯅꯁꯨ ꯍꯧꯖꯤꯛꯃꯛ ꯁꯤꯗ ꯐꯝ ꯐꯝꯅ ꯔꯤꯇ꯭ꯋꯤꯠ ꯇꯧꯖꯔꯤ꯫ ꯍꯥꯏꯕꯗꯤ ꯀꯟꯁꯔꯟ ꯏꯁ ꯁꯔꯀꯥꯔꯅ, ꯚꯥꯔꯠ ꯁꯔꯀꯥꯔ ꯌꯥꯎꯔꯦ ꯍꯥꯏꯔꯒ ꯃꯁꯤ ꯃꯈꯣꯏꯅ ꯄꯦꯃꯦꯟ ꯇꯧꯔꯤꯕꯁꯤ ꯆꯍꯤ ꯑꯃ ꯍꯦꯟꯅ ꯄꯦꯃꯦꯟ ꯇꯧꯔꯛꯇ꯭ꯔꯕ ꯄꯩꯁꯥ ꯑꯁꯤ ꯈꯨꯗꯛꯇ ꯏꯂꯦꯛꯁꯟ ꯂꯥꯛꯀꯗꯧꯔꯦ ꯍꯥꯏꯗꯅ ꯃꯁꯤꯒꯤ ꯃꯃꯥꯡꯗ ꯃꯣꯏꯅ ꯏꯟ ꯕꯜꯛꯇ ꯄꯦꯃꯦꯟ ꯇꯧꯕꯁꯦ, ꯃꯁꯤꯅ ꯑꯩꯈꯣꯏꯒꯤ ꯆꯤꯡꯒꯤ ꯄ꯭ꯔꯖꯥꯁꯤꯡꯁꯤꯗ, ꯆꯤꯡꯒꯤ ꯏꯂꯦꯛꯁꯟ ꯇꯧꯕꯁꯤꯗ ꯑꯁꯨꯛꯀꯤ ꯃꯇꯤꯛ ꯏꯂꯦꯛꯁꯟ ꯀꯣꯗ ꯑꯣꯐ ꯀꯟꯗꯛ ꯇꯧꯕꯗ ꯐ꯭ꯔꯤ ꯑꯦꯟ ꯐꯦꯌꯔ ꯑꯣꯏꯍꯟꯕꯗ ꯅꯠꯇꯅ ꯃꯈꯣꯏꯅ ꯂꯩꯔꯤꯕ ꯃꯗꯨꯒꯤ ꯁꯨꯗ ꯂꯩꯔꯤꯕ ꯃꯤ ꯃꯌꯥꯝꯗꯣ ꯁꯤꯖꯤꯟꯅꯔꯒ ꯏꯟꯇꯤꯃꯤꯗꯦꯁꯟ, ꯊ꯭ꯔꯦꯠ ꯇꯧꯕ ꯍꯥꯏꯕꯒꯤ ꯑꯥꯔꯊꯗꯤ ꯀꯅꯥꯒꯨꯝꯕ ꯑꯃꯅ ꯄꯥꯔꯇꯤ A ꯑꯃꯗ ꯁꯄꯣꯔꯠ ꯇꯧ ꯍꯥꯏꯕꯒꯤ ꯅꯠꯇꯕ, ꯀꯅꯥꯒꯨꯝꯕ ꯑꯃꯅ ꯄꯥꯔꯇꯤ A ꯑꯃꯗ ꯁꯄꯣꯔꯠ ꯇꯧꯗ꯭ꯔꯒꯗꯤ you will face dire consequences ꯍꯥꯏꯔꯒꯗꯤ that is not free and fair electionꯅꯦꯕ꯫ ꯑꯗꯨꯅ ꯍꯧꯖꯤꯛ ꯏꯚꯟ ꯑꯩꯈꯣꯏ ꯏꯂꯦꯛꯁꯟ ꯀꯃꯤꯁꯟ ꯑꯣꯐ ꯏꯟꯗꯤꯌꯥꯅ ꯃꯣꯗꯦꯜ ꯀꯣꯗ ꯑꯣꯐ ꯀꯟꯗꯛ ꯊꯨꯒꯥꯏꯗꯦ ꯍꯥꯏꯗꯅ, ꯚꯥꯏꯑꯣꯂꯦꯠ ꯇꯧꯗꯦ ꯍꯥꯏꯗꯅ ꯉꯁꯥꯏꯒꯤ ꯍꯥꯏꯔꯛꯑꯒꯁꯨ, ꯃꯁꯤꯗ ꯍꯥꯏꯔꯤꯕꯁꯤ ꯏꯂꯦꯛꯁꯟ ꯀꯃꯤꯁꯟꯅ ꯍꯥꯏꯔꯤꯕꯁꯤ ꯄꯦꯃꯦꯟ ꯇꯧꯈ꯭ꯔꯤꯕꯗꯨ ꯇꯨ ꯕꯦꯟ ꯃꯤꯂꯤꯇꯦꯟꯠ ꯒ꯭ꯔꯨꯞꯇ ꯇꯧꯈ꯭ꯔꯤꯕꯗꯨ ꯕꯥꯏ ꯃꯅꯤꯄꯨꯔ ꯒꯚꯔꯟꯃꯦꯟꯠꯅ ꯃꯗꯨ Model Code of Conduct violate ꯇꯧꯗꯦ ꯍꯥꯏꯅ ꯍꯥꯏꯔꯛꯑꯒꯁꯨ, we are going to Supreme Court against this. ꯃꯁꯤꯒꯤꯗꯃꯛꯇ ꯖꯩꯔꯥꯝ ꯔꯃꯦꯁ ꯃꯁꯥꯃꯛꯅ ꯍꯧꯖꯤꯛ ꯖꯁ ꯐ꯭ꯌꯨ ꯃꯤꯅꯤꯠꯁ ꯑꯒꯣꯗ ꯍꯥꯏꯔꯛꯏꯅꯦꯕ꯫ ꯉꯔꯥꯡꯁꯨ ꯑꯩꯈꯣꯏꯒꯤ ꯏꯂꯦꯛꯁꯟ ꯀꯃꯤꯁꯟ ꯎꯅꯔꯕ ꯃꯇꯨꯡꯗ ꯁ꯭ꯔꯤ ꯖꯩꯔꯥꯝ ꯔꯃꯦꯁ ꯑꯃꯁꯨꯡ ꯁ꯭ꯔꯤ ꯁꯜꯃꯥꯟ ꯈꯨꯔꯁꯤꯗ ꯑꯅꯤꯒꯤ ꯄ꯭ꯔꯦꯁ ꯕ꯭ꯔꯤꯐꯤꯡ꯫ ꯌꯦꯁ, ꯑꯗꯨꯗꯁꯨ ꯍꯥꯏꯔꯤꯅꯦꯕ꯫ ꯑꯗꯨꯅ ꯏꯂꯦꯛꯁꯟ ꯀꯃꯤꯁꯟ ꯑꯣꯐ ꯏꯟꯗꯤꯌꯥꯅ ꯇꯧꯔꯤꯕ ꯃꯑꯣꯡ ꯑꯁꯤ ꯑꯩꯈꯣꯏꯗ ꯌꯥꯝꯅ ꯄꯦꯟꯖꯗꯦ꯫ ꯉꯔꯥꯡꯃꯛꯇꯗꯁꯨ ꯑꯩꯈꯣꯏꯒꯤ MPCCꯒꯤ ꯄ꯭ꯔꯁꯤꯗꯦꯟ ꯌꯥꯎꯕ, ꯑꯗꯒꯤ AICCꯒꯤ ꯏꯟꯆꯥꯔꯖ ꯁ꯭ꯔꯤ ꯚꯛꯇ ꯆꯔꯟ ꯗꯥꯁ ꯌꯥꯎꯕ, ꯃꯁꯥꯃꯛꯅ ꯍ꯭ꯌꯨꯃꯦꯟ ꯆꯦꯟ ꯁꯦꯝꯃꯒ ꯄꯤꯁꯐꯨꯜ ꯄ꯭ꯔꯣꯇꯦꯁ ꯇꯧꯒꯦ ꯍꯥꯏꯕꯗ ꯑꯩꯈꯣꯏꯒꯤ ꯀꯣꯡꯒ꯭ꯔꯦꯁꯀꯤ ꯒꯦꯠ ꯃꯃꯥꯡꯗꯒꯤ ꯊꯣꯛꯍꯟꯈꯤꯗꯦꯕ꯫ ꯑꯗꯨꯅ ꯆꯍꯤ 5 BJPꯒꯤ ꯁꯥꯁꯟ, ꯆꯍꯤ 5ꯒꯤ ꯗꯥꯔꯛ ꯄꯤꯔꯤꯌꯗꯁꯤꯗ, ꯗꯥꯔꯛꯅꯦꯁ ꯂꯩꯕꯁꯤꯗ ꯀꯣꯡꯒ꯭ꯔꯦꯁꯅ, ꯃꯦꯟ ꯑꯣꯄꯣꯖꯤꯁꯟ ꯄꯥꯔꯇꯤ ꯑꯣꯏꯔꯤꯕ ꯀꯣꯡꯒ꯭ꯔꯦꯁꯅ ꯄꯤꯁꯐꯨꯜ ꯄ꯭ꯔꯣꯇꯦꯁ, ꯑꯩꯈꯣꯏꯒꯤ ꯐꯟꯗꯥꯃꯦꯟꯇꯦꯜ ꯔꯥꯏꯠ, ꯑꯩꯈꯣꯏꯒꯤ ꯗꯦꯃꯣꯀ꯭ꯔꯦꯇꯤꯛ ꯔꯥꯏꯠ ꯑꯗꯨ ꯑꯦꯛꯁꯔꯁꯥꯏꯁ ꯇꯧꯒꯦ ꯍꯥꯏꯗꯅ ꯄ꯭ꯔꯣꯇꯦꯁ ꯇꯧꯕꯁꯤꯗ ꯃꯁꯤ BJP ꯁꯔꯀꯥꯔꯅ, ꯄꯨꯂꯤꯁ ꯑꯦꯗꯃꯤꯅꯤꯁꯇ꯭ꯔꯦꯁꯟ, ꯍꯥꯏꯕꯗꯤ BJPꯒꯤ ꯁꯔꯀꯥꯔꯒꯤ ꯃꯈꯥꯗ ꯂꯩꯔꯤꯕ ꯄꯨꯂꯤꯁ ꯑꯦꯗꯃꯤꯅꯤꯁꯇ꯭ꯔꯦꯁꯟ, ꯁꯤꯚꯤꯜ ꯑꯦꯗꯃꯤꯅꯤꯁꯇ꯭ꯔꯦꯁꯟꯅ CrPC 144ꯁꯨ ꯆꯂꯥꯏꯕꯁꯨ ꯅꯠꯇꯕ, ꯖꯥꯔꯤꯕꯁꯨ ꯅꯠꯇꯕ, ꯀꯔꯐ꯭ꯌꯨ ꯂꯩꯕꯁꯨ ꯅꯠꯇꯕ, ꯑꯗꯨꯕꯨ ꯒꯦꯠꯇꯒꯤ ꯍꯦꯛ ꯃꯄꯥꯟ ꯊꯣꯛꯍꯟꯗꯦꯕ꯫ ꯉꯔꯥꯡꯃꯛꯇꯗꯁꯨ ꯑꯗꯨꯗ ꯅꯝꯊꯦꯡꯅꯔꯒ ꯑꯃꯨꯛ ꯆꯠꯂꯦꯕ꯫ ꯍꯥꯏꯕꯒꯤ ꯑꯥꯔꯊꯗꯤ ꯃꯁꯤ ꯌꯦꯡꯕꯤꯌꯨ, ꯉꯁꯤ ꯑꯩꯈꯣꯏꯒꯤ ꯃꯅꯤꯄꯨꯔꯁꯤꯗ ꯄ꯭ꯔꯥꯏꯝ ꯃꯤꯅꯤꯁꯇꯔꯅ ꯂꯥꯛꯑꯒ ꯈꯥꯡꯉꯕꯣꯛꯇꯕꯨ ꯚꯣꯠ ꯈꯣꯝꯖꯤꯜꯂꯛꯑꯕꯅꯦꯕ ꯚꯔꯆꯨꯋꯦꯜ ꯔꯦꯂꯤꯁꯤꯗ꯫ ꯍꯣꯝ ꯃꯤꯅꯤꯁꯇꯔꯅ ꯂꯥꯛꯑꯒ ꯌꯨꯝꯊꯣꯡ ꯌꯨꯝꯊꯣꯡ ꯈꯨꯗꯤꯡꯃꯛ ꯆꯪꯁꯤꯜꯂꯛꯑꯕꯅꯦꯕ, ꯏꯝꯐꯥꯜꯗ, ꯊꯧꯕꯥꯜꯗ꯫ ꯗꯤꯐꯦꯟꯁ ꯃꯤꯅꯤꯁꯇꯔ ꯂꯥꯛꯏꯕ, ꯐꯥꯏꯅꯥꯟꯁ ꯃꯤꯅꯤꯁꯇꯔ ꯂꯥꯛꯏꯕ, ꯇ꯭ꯔꯥꯟꯁꯄꯣꯔꯠ ꯃꯤꯅꯤꯁꯇꯔ ꯂꯥꯛꯏꯕ, ꯃꯈꯣꯏꯒꯤ ꯂꯥꯛꯇ꯭ꯔꯤꯕ ꯍꯥꯏꯕꯕꯨ ꯌꯨꯅꯤꯌꯟ ꯀꯦꯕꯤꯅꯦꯠꯀꯤ ꯐꯣꯔꯦꯟ ꯃꯤꯅꯤꯁꯇꯔ ꯗꯣꯛꯇꯔ ꯖꯌꯁꯪꯀꯔ ꯈꯛꯇ ꯉꯥꯏꯔꯦꯕ꯫ ꯍꯥꯏꯔꯤꯕ ꯃꯌꯥꯝꯁꯦ ꯍꯟꯖꯟ ꯍꯟꯖꯟꯅ ꯂꯥꯛꯏ꯫ ꯑꯗꯨꯒ ꯃꯈꯣꯏꯅ ꯈꯪꯉꯦ, ꯃꯗꯨꯗꯤ ꯑꯩꯈꯣꯏꯁꯨ ꯈꯪꯉꯦꯕ꯫ ꯃꯔꯝꯗꯤ UPꯗ ꯍꯧꯖꯤꯛ BJP ꯂꯥꯛꯑꯔꯣꯏ꯫ 2022 ꯃꯥꯔꯆ 10ꯗ BJP ꯁꯨꯡꯁꯣꯏ ꯁꯣꯏꯗꯅ ꯂꯥꯛꯑꯔꯣꯏ꯫ ꯄꯟꯖꯥꯕꯇ ꯂꯥꯛꯄꯒꯤꯗꯤ ꯂꯥꯏꯔꯗꯅ ꯃꯣꯏꯗꯤ ꯌꯥꯝꯅ ꯊꯥꯞꯅ ꯂꯩꯈ꯭ꯔꯦ꯫ ꯄꯟꯖꯥꯕꯇ BJPꯒꯤ ꯔꯣꯜꯁꯤꯗꯤ ꯁꯨꯡꯂꯩ ꯂꯩꯇ꯭ꯔꯦ꯫ ꯎꯠꯇꯔꯥꯈꯟꯗ ꯆꯍꯤ 5 5ꯒꯤ ꯍꯣꯡꯕꯅꯤ, ꯍꯥꯟꯅꯗꯒꯤ ꯍꯧꯅ꯫ ꯃꯁꯤꯗꯁꯨ BJP ꯁꯔꯀꯥꯔ ꯂꯥꯛꯑꯔꯣꯏ, ꯃꯣꯏ ꯆꯠꯈ꯭ꯔꯒꯅꯤ꯫ ꯒꯣꯋꯥꯗ BJPꯒꯤ ꯖꯒꯥ ꯂꯩꯇꯦ꯫ ꯃꯐꯝ ꯈꯨꯗꯤꯡꯃꯛꯇ BJPꯁꯤ ꯌꯥꯔꯛꯇ꯭ꯔꯕꯅꯦꯕ꯫ ꯇꯥꯃꯣ, ꯁ꯭ꯋꯥꯏꯗ ꯀꯣꯏꯁꯟ ꯑꯗꯨꯅ ꯃꯔꯝ ꯑꯣꯏꯔꯒ ꯃꯈꯣꯏꯅ BJPꯒꯤ ꯂꯤꯗꯔꯁꯤꯡ ꯈꯜꯂꯤꯁꯤꯅ ꯃꯅꯤꯄꯨꯔ ꯈꯛꯇꯅꯤ ꯍꯥꯏꯅ ꯍꯟꯖꯟ ꯍꯟꯖꯟ ꯂꯥꯛꯄꯅꯦ꯫ ꯃꯅꯤꯄꯨꯔꯗꯁꯨ ꯌꯥꯗ꯭ꯔꯦ꯫ ꯐꯦꯁ 1ꯗ ꯉꯁꯤ ꯀꯣꯡꯒ꯭ꯔꯦꯁ ꯑꯁꯨꯛꯀꯤ ꯃꯇꯤꯛ ꯐꯖꯅ ꯐꯪꯈ꯭ꯔꯦ꯫ ꯐꯦꯁ 2ꯁꯤꯗꯤ ꯑꯩꯈꯣꯏ ꯀꯣꯡꯒ꯭ꯔꯦꯁꯀꯤꯅꯦꯕ, ꯃꯁꯤꯃꯗꯤ ꯁꯣꯂꯤꯗꯇ ꯁꯣꯂꯤꯗ꯫ ꯑꯗꯨꯅ ꯑꯩꯈꯣꯏꯒꯤꯗꯤ ꯁꯔꯀꯥꯔꯗꯤ ꯁꯨꯡꯁꯣꯏ ꯁꯣꯏꯗꯅ ꯃꯥꯔꯆ 10ꯁꯤꯗ ꯇꯥꯃꯣ, ꯑꯩ ꯀꯣꯡꯒ꯭ꯔꯦꯁꯀꯤ ꯃꯅꯤꯄꯨꯔꯒꯤꯁꯤ ꯀꯣꯟꯅ ꯂꯥꯛꯆꯒꯦ꯫ ꯀꯦꯟꯗ꯭ꯔ ꯋꯥꯏꯁ ꯑꯦꯅꯥꯂꯥꯏꯁꯤꯁ ꯇꯧꯁꯦ ꯇꯥꯃꯣ꯫ ꯃꯗꯨꯗ ꯂꯥꯛꯆꯗ꯭ꯔꯤꯉꯩ ꯃꯃꯥꯡꯗ ꯇꯥꯃꯣꯅ ꯍꯧꯖꯤꯛ ꯍꯥꯏꯕꯤꯔꯤꯁꯦ, ꯍꯧꯖꯤꯛ ꯏꯟꯗꯤꯌꯥ ꯄꯨꯝꯕꯒꯤ ꯑꯣꯏꯅ ꯁ꯭ꯇꯦꯠ ꯃꯉꯥꯗ ꯃꯤꯈꯜ ꯄꯥꯡꯊꯣꯛꯏꯕꯅꯤ꯫ ꯃꯅꯤꯄꯨꯔ ꯅꯠꯇꯕ ꯑꯇꯣꯞꯄ ꯁ꯭ꯇꯦꯠ ꯃꯔꯤꯁꯤꯗ BJP ꯂꯥꯛꯑꯔꯣꯏꯅ ꯇꯥꯃꯣꯅ ꯍꯥꯏꯕꯤꯔꯤ꯫ UPꯁꯦ ꯍꯧꯖꯤꯛ BJPꯅ ꯁ꯭ꯇꯦꯠ ꯒꯚꯔꯟꯃꯦꯟꯠꯁꯦ ꯄꯥꯏꯔꯤ꯫ Then Uttarakhand BJPꯅ ꯄꯥꯏꯔꯤ, ꯒꯋꯥ BJPꯅ ꯄꯥꯏꯔꯤ꯫ It's only Punjab ꯈꯛꯇꯅꯦꯕ BJPꯅ ꯄꯥꯏꯗꯕ, ꯀꯣꯡꯒ꯭ꯔꯦꯁꯅ ꯄꯥꯏꯕꯁꯦ꯫ ꯁꯣ ꯍꯥꯎ, ꯍꯧꯖꯤꯛ UPꯗ ꯀꯃꯥꯏꯅ ꯂꯥꯛꯑꯣꯏ ꯍꯥꯏꯔꯤꯅꯣ? ꯎꯠꯇꯔꯥꯈꯟꯗ ꯀꯃꯥꯏꯅ ꯂꯥꯛꯑꯣꯏ ꯍꯥꯏꯔꯤꯅꯣ? ꯒꯋꯥꯗ ꯀꯃꯥꯏꯅ ꯂꯥꯛꯑꯣꯏ ꯍꯥꯏꯅꯣ? ꯍꯧꯖꯤꯛ ꯇꯧꯔꯤꯕ UPꯗꯗꯤ ꯚꯥꯏꯂꯦꯟꯁ ꯃꯌꯥꯝ ꯑꯃ ꯊꯣꯛꯈ꯭ꯔꯦ꯫ Union Minister of Home State, MOSꯀꯤ ꯃꯆꯥ ꯌꯥꯎꯅ ꯒꯥꯔꯤ ꯇꯛꯈꯥꯏꯗꯅ ꯁꯤꯈꯤꯕ ꯃꯌꯥꯝ, ꯑꯗꯒꯤ ꯐꯥꯔꯃꯔꯁꯇ ꯊ꯭ꯔꯤ ꯐꯥꯔꯝꯁ ꯂꯣꯁꯀꯤ ꯃꯇꯥꯡꯗ, ꯑꯗꯨꯒꯤ ꯃꯇꯥꯡꯗ ꯁꯤꯈꯤꯕ ꯃꯌꯥꯝ ꯑꯃ, ꯑꯗꯒꯤ ꯉꯁꯤ UPꯁꯤꯗ ꯇꯧꯔꯤꯕ, ꯎꯠꯇꯔꯥꯈꯟꯗ ꯇꯧꯔꯤꯕꯁꯦ ꯗꯦꯕꯂꯞꯃꯦꯟ ꯑꯝꯇ ꯂꯩꯇꯦ꯫ ꯃꯁꯤꯗ ꯃꯈꯣꯏꯅ ꯇꯧꯔꯤꯕ ꯗꯤꯚꯥꯏꯁꯤꯞ ꯄꯣꯂꯤꯇꯤꯛꯁ, ꯍꯥꯏꯕꯗꯤ ꯙꯔꯃꯒꯤ ꯃꯤꯡꯗ, ꯆꯥꯅ ꯊꯛꯅꯕ ꯃꯤꯡꯗ, ꯐꯤꯖꯦꯠ ꯂꯩꯇꯦꯡꯒꯤ ꯃꯤꯡꯗ, ꯃꯁꯤꯒꯨꯝꯕ ꯃꯌꯥꯝꯁꯦ ꯉꯁꯤ ꯌꯦꯡꯕꯤꯌꯨ꯫ BJPꯁꯤꯅ, ꯀꯣꯡꯒ꯭ꯔꯦꯁꯅ ꯆꯍꯤ ꯃꯌꯥꯝ ꯑꯃ ꯄꯥꯜꯂꯝꯃꯦ ꯚꯥꯔꯠꯇ꯫ ꯑꯗꯨ ꯃꯤꯅ ꯀꯔꯤ ꯆꯥꯒꯗꯒꯦ, ꯃꯤꯅ ꯀꯔꯤ ꯁꯦꯠꯀꯗꯒꯦ, ꯃꯗꯨ ꯁꯦꯠꯄ ꯌꯥꯔꯣꯏ, ꯃꯗꯨ ꯆꯥꯕ ꯌꯥꯔꯣꯏ ꯍꯥꯏꯕ, ꯑꯗꯒꯤ ꯃꯗꯨꯒꯤ ꯙꯔꯃ ꯆꯠꯇꯕ ꯌꯥꯔꯣꯏ ꯍꯥꯏꯕ ꯑꯩꯈꯣꯏ ꯀꯩꯁꯨꯝꯇ ꯍꯥꯏꯗꯦꯕ꯫ ꯑꯗꯨꯅ ꯁꯤꯒꯤ ꯁꯦꯀꯨꯂꯔ ꯀꯦꯔꯦꯛꯇꯔꯁꯦ ꯑꯩꯈꯣꯏꯒꯤ ꯏꯟꯗꯤꯔꯥ ꯒꯥꯟꯙꯤꯅ ꯄ꯭ꯔꯥꯏꯝ ꯃꯤꯅꯤꯁꯇꯔ ꯑꯣꯏꯔꯤꯉꯩꯗ ꯀꯣꯟꯁꯇꯤꯇ꯭ꯌꯨꯁꯅꯦꯜ ꯑꯦꯃꯦꯟꯃꯦꯟ ꯇꯧꯔꯒ ꯄ꯭ꯔꯤꯑꯦꯝꯕꯜꯗ ꯍꯥꯞꯆꯤꯜꯂꯝꯃꯤꯕꯅꯦꯕ꯫ ꯃꯁꯤꯒꯤ ꯚꯥꯔꯠꯅ ꯉꯁꯤ ꯚꯥꯔꯠ ꯑꯣꯏꯔꯤꯕꯁꯤ ꯁꯦꯀꯨꯂꯔ ꯀꯦꯔꯦꯛꯇꯔꯁꯤꯅꯅꯦꯕ꯫ ꯉꯁꯤ ꯑꯩꯈꯣꯏ ꯄꯥꯀꯤꯁꯇꯥꯟꯒꯨꯝꯕ, ꯕꯪꯒ꯭ꯂꯥꯗꯦꯁꯀꯨꯝꯕ ꯅꯠꯇꯦꯕ꯫ ꯑꯩꯈꯣꯏꯗꯤ ꯙꯔꯃ ꯈꯨꯗꯤꯡꯃꯛꯁꯦ ꯕꯦꯕꯥꯔ ꯇꯧꯕ, ꯑꯗꯨꯒ as a Prime Minister, as a Chief Minister, as a ꯁꯔꯀꯥꯔ ꯑꯃ ꯑꯣꯏꯅ, ꯑꯗꯨꯒꯤꯗꯃꯛꯇꯅꯦꯕ ꯑꯩꯈꯣꯏꯅ ꯁꯦꯀꯨꯂꯔꯤꯖꯝ ꯍꯥꯏꯔꯤꯁꯦ꯫ ꯉꯁꯤ ꯁꯦꯀꯨꯂꯔꯤꯖꯝꯁꯦ ꯑꯩꯈꯣꯏꯅ ꯏꯔꯥꯏ ꯂꯥꯏꯅ ꯋꯥꯍꯟꯊꯣꯛ ꯍꯟꯕ ꯌꯥꯕ ꯅꯠꯇꯦ꯫ ꯃꯔꯝꯗꯤ ꯉꯁꯤ ꯔꯤꯂꯤꯖꯟ ꯍꯥꯏꯕꯁꯤꯗꯤ ꯌꯥꯝꯅ ꯄ꯭ꯔꯥꯏꯚꯦꯠ ꯃꯦꯇꯔꯅꯦꯕ꯫ ꯃꯁꯤꯗ ꯆꯥꯅꯕ ꯃꯤꯒꯤ ꯐꯨꯗ ꯍꯦꯕꯤꯠ, ꯃꯤꯒꯤ ꯗ꯭ꯔꯦꯁꯤꯡ ꯍꯥꯏꯕꯁꯦ ꯑꯗꯨꯗ ꯏꯝꯄꯣꯖꯤꯁꯟ ꯇꯧꯔꯛꯄ, ꯏꯚꯟ ꯏꯟ ꯇꯔꯝꯁ ꯑꯣꯐ ꯂꯦꯡꯒ꯭ꯋꯦꯖ꯫ ꯉꯁꯤ ꯌꯦꯡꯕꯤꯌꯨ, ꯉꯔꯥꯡ ꯑꯩꯅ ꯎꯖꯕꯗ TVꯒꯤ ꯅ꯭ꯌꯨꯁꯇ ꯁꯦꯅꯥꯄꯇꯤꯗ, ꯃꯅꯤꯄꯨꯔ ꯌꯧꯁꯜꯂꯛꯑꯕꯅꯤꯀꯣ, ꯁꯦꯅꯥꯄꯇꯤꯒꯤ DC ꯑꯃꯁꯨꯡ SPꯅ ꯉꯔꯥꯡ ꯄ꯭ꯔꯦꯁ ꯀꯣꯟꯐꯔꯦꯟꯁ ꯇꯧꯋꯦ꯫ ꯑꯗꯨꯒꯤ ꯃꯣꯏꯒꯤ ꯃꯅꯤꯡꯗꯨꯗ ꯁꯦꯅꯥꯄꯇꯤ ꯍꯥꯏꯅ ꯊꯥꯏ꯫ ꯑꯣꯏꯗꯅ ꯏꯪꯂꯤꯁꯅ, ꯌꯦꯠꯇꯅ ꯍꯤꯟꯗꯤꯅ꯫ ꯑꯩꯈꯣꯏ ꯃꯩꯇꯩ ꯃꯌꯦꯛꯇꯣ ꯀꯔꯥꯏ ꯆꯠꯈ꯭ꯔꯒꯦꯕ? ꯕꯦꯡꯒꯣꯂꯤ ꯃꯌꯦꯛꯇꯕꯨꯛꯇ ꯊꯥꯔꯛꯇ꯭ꯔꯕꯅꯦꯕ ꯉꯁꯤ꯫ ꯃꯅꯤꯄꯨꯔꯒꯤ ꯁꯦꯅꯥꯄꯇꯤ ꯗꯤꯁꯇ꯭ꯔꯤꯛꯀꯤ DC officer ꯈꯪꯗꯦ, ꯃꯈꯣꯏꯒꯤ ꯃꯅꯤꯡꯗꯨꯗ DCꯅꯦ SPꯅꯦꯅ ꯐꯝꯃꯦ꯫ ꯃꯅꯤꯡꯗꯨꯗ ꯁꯦꯅꯥꯄꯇꯤ ꯊꯥꯏ ꯏꯪꯂꯤꯁꯇ, ꯑꯁꯣꯝ ꯌꯦꯠꯇꯅ ꯁꯦꯅꯥꯄꯇꯤ ꯍꯥꯏꯕꯗꯨ ꯍꯤꯟꯗꯤꯗ ꯊꯥꯏꯕ꯫ ꯍꯤꯟꯗꯤꯒ ꯏꯪꯂꯤꯁꯀ ꯈꯛꯇꯗ ꯆꯠꯅꯔꯒꯗꯤ ꯀꯔꯤꯅꯣꯕ ꯑꯩꯈꯣꯏ ꯃꯅꯤꯄꯨꯔꯒꯤ ꯂꯣꯟꯁꯦ ꯀꯗꯥꯏ ꯆꯠꯈ꯭ꯔꯒꯦꯕ? ꯑꯩꯈꯣꯏꯒꯤ ꯃꯅꯤꯄꯨꯔꯤ ꯂꯦꯡꯒ꯭ꯋꯦꯖꯀꯤꯗꯃꯛꯇ ꯃꯌꯥꯝꯅ ꯀꯔꯤ ꯇꯧꯕꯤꯈꯤꯕ, ꯃꯩꯇꯩ ꯃꯌꯦꯛ ꯆꯠꯅꯅꯕꯒꯤꯗꯃꯛꯇ ꯃꯌꯥꯝꯅ ꯋꯥꯕꯤꯈꯤꯕꯁꯤꯡꯗꯣ, ꯉꯁꯤ BJPꯒꯤ ꯁꯔꯀꯥꯔ ꯑꯁꯤ ꯍꯦꯛ ꯂꯥꯛꯄꯗꯒꯤꯗꯤ ꯍꯤꯟꯗꯤꯗ ꯑꯣꯏꯅ ꯁꯦꯅꯥꯄꯇꯤ ꯗꯤꯁꯇ꯭ꯔꯤꯛꯇꯣ DCꯒꯤ ꯃꯥꯒꯤ ꯄ꯭ꯔꯦꯁ ꯀꯣꯟꯐꯔꯦꯟꯁ ꯃꯅꯤꯡꯗ ꯍꯤꯟꯗꯤꯗ ꯑꯣꯏꯅ ꯊꯥꯏꯕ꯫ ꯁꯤꯅꯦꯕ ꯉꯁꯤ ꯆꯍꯤ 5 ꯂꯥꯛꯄꯁꯤꯗ BJPꯅ ꯃꯅꯤꯄꯨꯔꯗ ꯆꯍꯤ 5 ꯄꯥꯏꯔꯛꯄꯁꯤꯗ ꯁꯤꯒꯨꯝꯕ ꯄ꯭ꯔꯤ ꯄꯣꯜ ꯚꯥꯏꯑꯣꯂꯦꯟꯁꯁꯦ ꯑꯃꯨꯛꯇ ꯃꯁꯨꯃꯥꯏꯅ ꯑꯃꯨꯛꯇ ꯊꯣꯛꯇ꯭ꯔꯤꯕ꯫ ꯉꯁꯤ ꯊꯣꯛꯂꯛꯏꯕ ꯄ꯭ꯔꯤ ꯄꯣꯜ ꯚꯥꯏꯑꯣꯂꯦꯟꯁ, ꯑꯗꯒꯤ ꯃꯤꯂꯤꯇꯦꯟ ꯑꯥꯎꯠꯐꯤꯠ ꯃꯌꯥꯝ ꯁꯤꯖꯤꯟꯅꯔꯛꯏꯕ, ꯑꯗꯨꯒ ꯂꯣꯏꯅ ꯂꯣꯏꯅꯅ ꯁꯤꯖꯤꯟꯅꯕ ꯅꯠꯇꯅ ꯀꯣꯡꯒ꯭ꯔꯦꯁꯇ ꯅꯠꯇ꯭ꯔꯒ BJPꯗ ꯚꯣꯠ ꯊꯥꯗꯗ꯭ꯔꯒꯗꯤ ꯅꯣꯏ ꯁꯨꯃꯥꯏꯅ ꯇꯧꯗꯅ ꯗꯥꯌꯔ ꯀꯣꯟꯁꯤꯀ꯭ꯋꯦꯟꯁꯦꯁ ꯐꯪꯅꯤ ꯀꯥꯏꯅ ꯍꯥꯏꯔꯛꯏꯕ, ꯃꯗꯨꯗꯒꯤ ꯑꯩꯈꯣꯏꯅ ꯏꯂꯦꯛꯁꯟ ꯀꯃꯤꯁꯟ ꯑꯣꯐ ꯏꯟꯗꯤꯌꯥꯗ ꯆꯠꯂꯤꯕ, ꯏꯚꯟ ꯍꯌꯦꯡ ꯚꯣꯠꯅꯦ ꯍꯥꯏꯕ ꯀꯥꯟꯗꯨꯗ ꯍꯧꯖꯤꯛ ꯁꯦꯀꯨꯂꯔꯤꯖꯝꯒꯤ ꯏꯁꯨ ꯄꯨꯈꯠꯄꯤꯔꯦ ꯇꯥꯃꯣ, ꯈꯔ ꯇꯦꯟꯅ ꯂꯥꯛꯆꯔꯀꯥꯟꯗ UPꯗ BJPꯅ ꯚꯣꯠ ꯀꯥꯔꯣꯏꯗꯕꯒꯤ ꯃꯔꯝꯁꯦ, one reason, one precise reason. UP ꯍꯥꯏꯔꯤꯕꯁꯦ just one reason ꯇꯥꯃꯣ꯫ There is no development. No development. UPꯗ development ꯂꯩꯇꯦ, ꯗꯤꯚꯥꯏꯁꯤꯚ ꯄꯣꯂꯤꯇꯤꯛꯁ ꯇꯧꯔꯤ꯫ ꯒꯋꯥ, ꯋꯥꯏ? ꯒꯣꯋꯥꯗ ꯃꯈꯣꯏꯅ ꯇꯧꯔꯤꯕꯁꯦ ꯌꯦꯡꯉꯣ꯫ ꯃꯈꯣꯏꯅ ꯒꯣꯋꯥꯒꯤ ꯏꯆꯤꯟ ꯏꯅꯥꯎꯁꯤꯡꯅ ꯀꯔꯤ ꯍꯥꯏꯔꯤ? ꯖꯁ ꯂꯥꯏꯛ ꯒꯣꯋꯥꯒ ꯃꯅꯤꯄꯨꯔꯒꯁꯦ, ꯑꯩꯈꯣꯏꯒꯤ ꯂꯣꯛꯇꯥꯛꯁꯦ ꯌꯦꯡꯉꯣ꯫ BJPꯅ ꯀꯔꯤ ꯍꯥꯏꯔꯤ? ꯃꯅꯤꯄꯨꯔꯒꯤ ꯑꯃꯠꯇ ꯉꯥꯏꯔꯕ ꯑꯩꯈꯣꯏꯒꯤ ꯏꯝꯐꯥꯜ ꯏꯟꯇꯔꯅꯦꯁꯅꯦꯜ ꯑꯦꯌꯔꯄꯣꯔꯠ, ꯍꯥꯏꯕꯗꯤ ꯕꯤꯔ ꯇꯤꯀꯦꯟꯗ꯭ꯔꯖꯤꯠ ꯏꯟꯇꯔꯅꯦꯁꯅꯦꯜ ꯑꯦꯌꯔꯄꯣꯔꯠꯁꯦ ꯃꯣꯏꯅ ꯌꯣꯟꯊꯣꯛꯈꯤꯒꯗꯧꯔꯦꯕ꯫ ꯑꯗꯨꯃꯥꯏꯅ ꯇꯧꯗꯅ ꯒꯣꯋꯥꯗꯁꯨ ꯄ꯭ꯔꯥꯏꯚꯦꯇꯥꯏꯖꯦꯁꯟ ꯍꯥꯏꯕꯒ ꯈꯦꯠꯅꯩꯕ꯫ 1991ꯗ ꯗꯣꯛꯇꯔ ꯃꯟꯃꯣꯍꯟ ꯁꯤꯡꯅ ꯐꯥꯏꯅꯥꯟꯁ ꯃꯤꯅꯤꯁꯇꯔ, PV Narasimha Rao prime minister ꯑꯣꯏꯔꯀꯥꯟꯗ ꯑꯩꯈꯣꯏꯅ liberalisation, privatisation, globalisation, open up ꯇꯧꯔꯝꯃꯕꯅꯦꯕ 1991 economic ꯔꯤꯐꯣꯔꯝꯁꯇ꯫ ꯍꯧꯖꯤꯛꯀꯤꯁꯤꯗꯤ ꯄ꯭ꯔꯥꯏꯚꯦꯇꯥꯏꯖꯦꯁꯟ ꯅꯠꯇꯦꯕ꯫ ꯍꯧꯖꯤꯛꯀꯤꯁꯤꯗꯤ ꯃꯈꯣꯏ ꯃꯈꯣꯏꯅ ꯄꯥꯝꯕ ꯄ꯭ꯔꯥꯏꯝ ꯃꯤꯅꯤꯁꯇꯔꯒꯤ ꯑꯈꯟꯅꯕ ꯃꯤ ꯑꯃ ꯑꯅꯤ ꯑꯍꯨꯝꯗ ꯀ꯭ꯔꯣꯅꯤ ꯀꯦꯄꯤꯇꯦꯂꯤꯖꯝꯗꯣ ꯃꯈꯣꯏ ꯈꯛꯇꯗ ꯗꯥꯏꯔꯦꯛ ꯎꯠꯇꯔꯥꯈꯟ, ꯇꯥꯃꯣ꯫ ꯒꯣꯋꯥꯗ ꯑꯃꯨꯛ ꯂꯥꯛꯀꯦꯕ꯫ ꯒꯣꯋꯥꯒꯤ ꯃꯥꯏꯅꯤꯡ ꯈꯪꯗꯦ, ꯒꯣꯋꯥꯒꯤ ꯁꯣꯝꯒꯤ ꯁꯤ ꯀꯣꯁ ꯃꯌꯥꯝꯁꯦ ꯃꯈꯣꯏ ꯃꯈꯣꯏꯅ ꯍꯣꯇꯦꯜ ꯃꯤ ꯈꯔ ꯁꯥꯔꯒ ꯂꯣꯏꯅꯃꯛ ꯒꯣꯋꯥꯒꯤ ꯂꯦꯟꯁꯀꯦꯞ, ꯒꯣꯋꯥꯒꯤ ꯂꯩꯔꯤꯕ ꯀꯜꯆꯔꯦꯜ ꯑꯥꯏꯗꯦꯟꯇꯤꯇꯤ ꯂꯣꯏꯅꯃꯛ ꯊꯨꯒꯥꯏꯔꯦ꯫ ꯑꯣꯀꯦ, ꯎꯠꯇꯔꯥꯈꯟ ꯇꯥꯃꯣ꯫ ꯎꯠꯇꯔꯥꯈꯟꯗꯗꯤ ꯃꯌꯥꯝꯅ ꯂꯣꯏꯅ ꯈꯪꯕꯤꯔꯦ, ꯃꯗꯨꯗꯤ ꯍꯧꯖꯤꯛ ꯂꯩꯔꯤꯕ BJPꯁꯦ, BJPꯁꯤꯅ ꯇꯁꯦꯡ ꯇꯁꯦꯡꯅ ꯍꯤꯟꯗꯨꯒꯤꯗꯃꯛꯇ ꯈꯜꯂꯕ꯭ꯔꯥ ꯍꯥꯏꯗꯣ ꯑꯗꯨꯁꯨ ꯑꯃꯨꯛ ꯈꯟꯗꯦꯕ꯫ ꯎꯠꯇꯔꯥꯈꯟ ꯍꯥꯏꯔꯤꯕ ꯂꯝꯁꯤꯗꯗꯤ ꯑꯩꯈꯣꯏꯒꯤ ꯗꯦꯕꯂꯞꯃꯦꯟꯒꯤꯗꯃꯛꯇ ꯂꯩꯖꯕ ꯂꯝ, ꯁ꯭ꯇꯦꯠꯅꯦꯕ꯫ ꯑꯗꯨꯒ ꯆꯍꯤ 5-5 ꯈꯨꯗꯤꯡꯒꯤ, ꯃꯁꯤꯗ ꯑꯩꯅ ꯍꯥꯏꯔꯨꯗ꯭ꯔꯁꯨ, ꯆꯍꯤ 5-5 ꯈꯨꯗꯤꯡꯒꯤ ꯑꯗꯨꯝ ꯆꯦꯟꯖ ꯇꯧꯕ ꯂꯝ꯫ ꯑꯣꯀꯦ, ꯅꯥꯎ ꯄꯟꯖꯥꯕ꯫ ꯄꯟꯖꯥꯕꯇꯗꯤ BJPꯒꯤ ꯖꯒꯥ ꯑꯝꯇ ꯂꯩꯇꯦ꯫ ꯃꯔꯝꯗꯤ BJPꯒꯤ ꯖꯒꯥ ꯂꯩꯇꯦ꯫ BJP ꯖꯒꯥ ꯂꯩꯇꯕꯗꯩꯅꯦꯕ ꯃꯣꯏꯅ ꯍꯥꯟꯅꯒꯤ ꯀꯣꯡꯒ꯭ꯔꯦꯁꯀꯤ ꯄꯟꯖꯥꯕꯀꯤ CMꯗꯣ ꯃꯗꯨ ꯁꯤꯖꯤꯟꯅꯔꯦ ꯍꯥꯏꯔꯒ ꯕꯦꯛ ꯗꯣꯔ ꯑꯦꯟꯇ꯭ꯔꯤ ꯇꯧꯒꯦ ꯇꯧꯔꯤꯁꯦ꯫ ꯑꯗꯨꯁꯨ ꯐꯦꯜ ꯑꯣꯏꯔꯅꯤ꯫ ꯃꯔꯝꯗꯤ ꯃꯈꯣꯏꯅ ꯐꯥꯔꯝꯁ ꯂꯣꯁꯀꯤ ꯃꯇꯥꯡꯗ ꯄꯟꯖꯥꯕꯤ ꯁꯤꯈ ꯁꯔꯗꯥꯔ ꯃꯌꯥꯝ ꯑꯃ ꯃꯈꯣꯏꯅ ꯇ꯭ꯔꯤꯠꯃꯦꯟ ꯇꯧꯈꯤꯕ, ꯃꯈꯣꯏꯕꯨ ꯑꯦꯟꯇꯤ ꯅꯦꯁꯅꯦꯜꯅꯤ ꯍꯥꯏꯈꯤꯕꯁꯤꯡꯗꯣ, ꯃꯗꯨꯒꯤ ꯃꯌꯦꯛ ꯂꯥꯔꯕ ꯈꯨꯗꯝ ꯑꯣꯏꯅ, ꯃꯗꯨꯒꯤ ꯔꯤꯄ꯭ꯂꯥꯏ ꯑꯣꯏꯅ ꯍꯟꯗꯛ BJP ꯄꯟꯖꯥꯕꯇ ꯖꯤꯔꯣ ꯆꯠꯀꯅꯦꯕ꯫ ꯁꯨꯡꯌꯥ ꯌꯥꯔꯣꯏ꯫ ꯄꯟꯖꯥꯕꯇ BJP ꯁꯨꯡꯌꯥ ꯌꯥꯔꯣꯏ꯫ ꯇꯥꯃꯣ, ꯎꯠꯇꯔꯥꯈꯟꯗꯁꯨ ꯌꯥꯔꯣꯏ, UPꯗꯁꯨ꯫ One final question, one final question ꯇꯥꯃꯣꯗ ꯂꯥꯛꯆꯅꯤꯡꯕꯁꯦ꯫ ꯅꯥꯎ, ꯍꯥꯏꯔꯤꯕ ꯁ꯭ꯇꯦꯠ ꯃꯔꯤꯁꯤꯗ BJPꯁꯦ ꯍꯜꯂꯛꯑꯔꯣꯏ ꯍꯥꯏꯕꯒꯤ ꯋꯥꯐꯝ, BJP ꯂꯥꯛꯑꯣꯏ, ꯑꯗꯨꯒ BJPꯅ ꯁꯔꯀꯥꯔ ꯁꯦꯝꯕ ꯉꯝꯃꯣꯏ ꯍꯥꯏꯕ ꯋꯥꯐꯝ ꯑꯃꯗꯤ ꯌꯥꯝ ꯀꯟꯅ ꯄꯟꯕꯤꯔꯤ꯫ ꯃꯔꯛꯁꯤꯗ ꯑꯩꯈꯣꯏ ꯂꯥꯏꯚ ꯀꯃꯦꯟꯇꯔꯤ ꯑꯃꯇꯪ, ꯆꯦꯔꯥꯡꯄꯥꯠꯀꯤ ꯑꯩꯈꯣꯏ ꯀꯔꯦꯁꯄꯣꯟꯗꯦꯟꯁꯦ ꯖꯣꯁꯤ, ꯑꯩꯈꯣꯏ ꯖꯣꯔꯖ, ꯃꯃꯤ TVꯒꯤ ꯁꯕ ꯑꯦꯗꯤꯇꯔ ꯑꯩꯈꯣꯏ ꯖꯣꯔꯖ, ꯆꯦꯔꯥꯡꯄꯥꯠꯁꯤ ꯊꯧꯕꯥꯜ ꯗꯤꯁꯇ꯭ꯔꯤꯛꯀꯤ ꯃꯅꯨꯡ ꯆꯟꯅ ꯂꯩꯕ ꯋꯥꯡꯈꯦꯝ ꯑꯦꯁꯦꯝꯕ꯭ꯂꯤ ꯀꯣꯟꯁꯇꯤꯇ꯭ꯋꯦꯟꯁꯤꯒꯤ ꯃꯅꯨꯡꯗ ꯂꯩꯕ ꯑꯩꯈꯣꯏꯒꯤ ꯈꯨꯟ ꯑꯃꯈꯛꯅꯦ꯫ ꯍꯥꯏꯔꯤꯕ ꯈꯨꯟ ꯑꯁꯤꯗ ꯃꯃꯤ TVꯒꯤ ꯁꯕ ꯑꯦꯗꯤꯇꯔ ꯑꯩꯈꯣꯏ ꯖꯣꯔꯖ ꯂꯦꯡꯁꯤꯟꯗꯨꯅ ꯂꯩꯈ꯭ꯔꯦ꯫ ꯍꯧꯖꯤꯛ ꯂꯥꯏꯚ ꯀꯃꯦꯟꯇꯔꯤꯅꯤ ꯑꯩꯈꯣꯏꯅ ꯎꯔꯤꯕꯁꯦ꯫ ꯖꯣꯔꯖ, ꯑꯩꯈꯣꯏ ꯂꯥꯏꯟꯗ ꯂꯩꯔꯦ꯫ ꯍꯧꯖꯤꯛꯁꯤ ꯋꯥꯡꯈꯦꯝ ꯑꯦꯁꯦꯝꯕ꯭ꯂꯤ ꯀꯣꯟꯁꯇꯤꯇ꯭ꯋꯦꯟꯁꯤꯁꯤ ꯃꯃꯥꯡꯗ ꯑꯩꯈꯣꯏ ꯏꯔꯥꯡ ꯈꯔ ꯂꯩꯈꯤꯕꯒꯤ ꯄꯥꯎ ꯑꯩꯈꯣꯏꯅ ꯇꯥꯖꯩ꯫ ꯍꯧꯖꯤꯛ ꯀꯔꯤ ꯀꯔꯤ ꯑꯞꯗꯦꯠ ꯂꯩ? ꯍꯧꯖꯤꯛ ꯃꯤꯔꯥꯁ, ꯑꯩꯅ ꯍꯧꯖꯤꯛ ꯂꯩꯖꯔꯤꯕ ꯃꯐꯝ ꯑꯁꯤ ꯋꯥꯡꯈꯦꯝ ꯑꯦꯁꯦꯝꯕ꯭ꯂꯤ ꯀꯟꯁꯇꯤꯇ꯭ꯋꯦꯟꯁꯤꯒꯤ ꯆꯔꯥꯡꯄꯥꯠ ꯍꯥꯏ ꯁ꯭ꯀꯨꯜꯗ ꯍꯥꯡꯕ ꯄꯣꯂꯤꯡ ꯁ꯭ꯇꯦꯁꯟ ꯅꯝꯕꯔ 32/26 ꯑꯃꯁꯨꯡ 24ꯗꯅꯤ꯫ ꯍꯧꯖꯤꯛ ꯐꯥꯎꯒꯤ ꯃꯇꯨꯡ ꯏꯟꯅꯗꯤ ꯑꯞꯗꯦꯠꯁꯦ, ꯍꯧꯖꯤꯛꯁꯦ ꯌꯥꯝ ꯏꯪꯅ ꯆꯤꯛꯅ ꯃꯤꯈꯜꯁꯦ ꯄꯥꯡꯊꯣꯛꯂꯤ꯫ ꯑꯗꯨꯝ ꯑꯌꯥꯝꯕ ꯉꯁꯥꯏꯗꯒꯤ ꯍꯧꯅ ꯄꯨꯡ 7ꯇ ꯍꯧꯅ ꯃꯐꯝꯁꯤꯗ ꯚꯣꯠ ꯊꯥꯗꯅꯕ ꯍꯧꯔꯤ꯫ ꯀꯩꯁꯨ ꯊꯣꯏꯗꯣꯛꯄ ꯀꯩꯅꯣꯒꯤ ꯋꯥꯐꯝꯗꯤ ꯀꯩꯁꯨ ꯂꯩꯇꯦ꯫ ꯏꯪ ꯆꯤꯛꯅ ꯊꯥꯗꯕꯒꯤ ꯔꯤꯄꯣꯔꯠ ꯂꯩꯔꯤ꯫ ꯑꯣꯀꯦ, ꯃꯌꯥꯝꯁꯦ ꯀ꯭ꯌꯨ ꯌꯥꯝ ꯁꯥꯡꯅ ꯂꯦꯞꯄꯒꯤ ꯃꯃꯤ ꯇꯥꯏ꯫ ꯑꯗꯣ ꯍꯧꯖꯤꯛ ꯐꯥꯎꯕꯗ ꯚꯣꯠ ꯊꯥꯗꯅꯕꯒꯤ ꯆꯥꯡꯁꯤ ꯀꯃꯥꯏꯅ ꯂꯩꯔꯤ ꯃꯐꯝꯁꯤꯒꯤ? ꯑꯗꯨ ꯍꯥꯏꯖꯔꯛꯀꯦ꯫ ꯍꯧꯖꯤꯛ ꯀ꯭ꯌꯨꯁꯦ ꯉꯁꯥꯏꯗꯒꯤ EVMꯁꯦ ꯈꯤꯇꯪ ꯌꯥꯕꯣꯏ ꯌꯥꯗꯕꯣꯏ ꯇꯧꯕꯒꯤ ꯈꯤꯇꯪ ꯊꯦꯡꯊꯈꯤꯕ ꯃꯥꯜꯂꯦ꯫ ꯑꯗꯣ ꯃꯔꯛꯁꯤꯗ ꯑꯩ ꯋꯥꯡꯈꯦꯝ ꯑꯦꯁꯦꯝꯕ꯭ꯂꯤ ꯀꯟꯁꯇꯤꯇ꯭ꯋꯦꯟꯁꯤꯒꯤ MLA ꯀꯩꯁꯥꯝ ꯃꯦꯘꯆꯟꯗ꯭ꯔꯒ ꯎꯅꯕꯒꯤ ꯇꯥꯟꯖꯥ ꯑꯝꯇ ꯂꯧꯖꯔꯛꯀꯦ꯫ ꯁꯥꯔ, ꯁ꯭ꯇꯨꯗꯤꯑꯣ ꯂꯥꯏꯚꯅꯦ, ꯁꯥꯔ꯫ ꯁꯥꯔ꯫ ꯇꯥꯃꯣ, ꯑꯍꯥꯟꯕꯃꯛꯇ ꯇꯥꯃꯣꯕꯨ ꯃꯃꯤ TVꯒꯤꯗ ꯇꯔꯥꯝꯅ ꯑꯣꯛꯆꯔꯤ꯫ ꯉꯁꯤ, ꯇꯥꯃꯣ, ꯉꯁꯤꯒꯤ ꯃꯤꯈꯜꯁꯤꯗ ꯇꯥꯃꯣꯅ ꯅꯛꯅꯕ ꯔꯥꯏꯕꯦꯜꯗꯒꯤ ꯀꯌꯥꯝ ꯌꯥꯝꯅ ꯍꯦꯜꯂꯒ ꯀꯥꯕꯒꯤ ꯑꯗꯨꯒꯨꯝꯕ ꯑꯦꯛꯁꯄꯦꯛꯇꯦꯁꯟ ꯊꯝꯕꯤ, ꯀꯃꯥꯏꯅ ꯇꯧꯏ? ꯑꯩꯗꯤ vote not less than 5000 ꯍꯥꯏꯕ ꯇꯥꯔꯦ꯫ 5000ꯗꯒꯤ ꯇꯥꯗꯅ ꯀꯥꯒꯅꯤ ꯑꯩꯅ ꯃꯥꯔꯖꯤꯟꯁꯦ꯫ ꯑꯗꯣ ꯃꯌꯥꯝ ꯑꯩꯈꯣꯏ ꯍꯧꯖꯤꯛ ꯂꯩꯔꯤꯁꯤ BJPꯒꯤ ꯀꯦꯟꯗꯤꯗꯦꯠꯀꯤ ꯖꯒꯥꯗꯤ ꯄꯨꯂꯞ ꯅꯝꯈ꯭ꯔꯦ꯫ ꯑꯗꯨꯅ ꯃꯗꯨ ꯄꯣꯂꯤꯡ ꯅꯝꯕꯔ 9, ꯑꯗꯨ ꯃꯣꯏꯅ ꯑꯣꯚꯔ ꯄꯥꯋꯔ ꯇꯧꯔ ꯅꯝꯃꯤ, ꯑꯗꯨꯒꯤ ꯍꯣꯝ ꯄꯣꯂꯤꯡ ꯖꯒꯥꯁꯤꯡ꯫ ꯑꯗꯨꯅ ꯃꯁꯤ ꯐ꯭ꯔꯤ ꯑꯦꯟ ꯐꯤꯌꯔ ꯏꯂꯦꯛꯁꯟ ꯑꯣꯏꯗꯕ ꯖꯒꯥ ꯈꯔ, ꯑꯗꯩ ꯑꯩꯈꯣꯏꯒꯤ ꯚꯣꯇꯔ ꯁ꯭ꯂꯤꯞ ꯀꯥꯔꯗ ꯀꯩꯀꯩꯁꯦ ꯃꯨꯟꯕ, ꯃꯤ ꯀ꯭ꯌꯨ ꯂꯦꯞꯆꯔꯤꯗꯨꯗꯒꯤ ꯚꯣꯇꯔ ꯁ꯭ꯂꯤꯞ ꯀꯥꯔꯗꯁꯦ ꯃꯨꯟꯕ, ꯑꯗꯒꯤ ꯚꯣꯇꯔ ꯀꯥꯔꯗꯁꯦ ꯃꯨꯟꯕ, ꯁꯤꯒꯤꯁꯤꯡꯁꯦ ꯈꯣꯡꯍꯟꯕꯤ ꯀꯌꯥꯝ, ꯑꯗꯒꯤ ꯑꯇꯩ ꯑꯇꯩ ꯇꯧꯏ꯫ ꯁꯤꯒꯤ ꯆꯔꯥꯡꯄꯥꯠꯀꯤꯁꯨ JDUꯒꯤ ꯀꯦꯟꯗꯤꯗꯦꯠ ꯖꯗꯨꯃꯅꯤꯒꯤ ꯖꯒꯥꯅꯤ꯫ ꯑꯗꯣ ꯑꯩꯈꯣꯏꯒꯤ ꯋꯥꯀꯔꯁꯤꯡꯒꯤ ꯑꯍꯥꯟꯕꯗ ꯃꯤ 50ꯃꯨꯛꯁꯤ ꯅꯝꯗꯨꯅ ꯚꯣꯠ ꯊꯥꯗꯈ꯭ꯔꯦ꯫ ꯍꯥꯏꯕꯗꯤ ꯑꯩꯈꯣꯏꯒꯤ ꯋꯥꯀꯔꯁꯤꯡꯗꯒꯤ ꯁ꯭ꯂꯤꯞ ꯃꯨꯜꯂꯒ꯫ ꯑꯗꯣ ꯑꯩꯅ ꯆꯦꯂꯦꯟꯖ ꯚꯣꯠ ꯑꯃ ꯑꯩꯒꯤ ꯑꯦꯖꯦꯟ ꯊꯥꯖꯤꯜꯂ ꯇꯧꯏ꯫ ꯑꯩꯗꯤ ꯃꯌꯥꯝꯗꯗꯤ ꯗꯤꯁꯇꯔꯕ ꯇꯧꯗꯦ꯫ ꯑꯦꯖꯦꯟ ꯊꯥꯖꯤꯜꯂꯒ ꯚꯣꯠ ꯊꯥꯗꯍꯧꯗ꯭ꯔꯦ, ꯑꯩꯒꯤ ꯊꯥꯗꯕꯤꯈ꯭ꯔꯦ ꯍꯥꯏꯕ ꯅꯣꯡꯊꯣꯡꯕꯝ ꯂꯣꯈꯣꯟ ꯀꯧꯕ ꯑꯍꯜ ꯑꯃ ꯑꯩꯉꯣꯟꯗ ꯆꯪꯉꯦ, "ꯑꯩ ꯚꯣꯠ ꯊꯥꯗꯗ꯭ꯔꯦ, ꯊꯥꯗꯍꯟꯕꯤꯌꯣꯅ"꯫ ꯑꯗ ꯑꯩꯈꯣꯏ ꯑꯦꯖꯦꯟ ꯆꯪꯍꯜꯂꯒ ꯊꯥꯗꯔꯦ꯫ ꯑꯗꯨꯃꯥꯏꯅ ꯇꯧꯗꯅ ꯑꯩꯈꯣꯏꯒꯤ ꯀꯦꯟꯗꯤꯗꯦꯠꯁꯤꯡ, ꯑꯩꯈꯣꯏꯒꯤ ꯈꯔ JDUꯒꯤ ꯑꯗꯒꯤ BJP ꯀꯦꯟꯗꯤꯗꯦꯠꯁꯤꯡꯁꯤ ꯃꯥꯏ ꯃꯥꯏꯒꯤ ꯈꯨꯅꯨ ꯃꯀꯣꯟꯗ ꯆꯥꯎꯕꯗꯧꯅ ꯅꯝꯐꯨ ꯍꯥꯐꯨ ꯈꯔ ꯇꯧꯏ꯫ ꯍꯥꯏꯗꯤ ꯃꯤꯒꯤ ꯔꯥꯏꯠ ꯇꯨ ꯚꯣꯠꯁꯦ ꯐꯪꯍꯟꯗꯕ꯫ ꯑꯗꯨꯅ ꯚꯣꯠꯀꯤꯗꯤ ꯑꯩꯅ ꯀꯥꯅꯤ꯫ ꯃꯤ 5000ꯗꯒꯤ ꯇꯥꯏ꯫ ꯇꯥꯃꯣ, ꯁꯤꯒꯤ ꯃꯇꯥꯡꯁꯤꯗ, ꯁꯤꯒꯤ ꯍꯧꯖꯤꯛꯀꯤ ꯕꯨꯊ ꯀꯦꯞꯆꯔ ꯇꯧꯕꯒꯤ ꯇꯥꯃꯣꯅ ꯍꯥꯏꯕꯤꯕ ꯍꯧꯖꯤꯛ ꯄꯣꯂꯤꯡ ꯁ꯭ꯇꯦꯁꯟ 9 ꯍꯥꯏꯕꯤꯕ ꯅꯠꯇ꯭ꯔꯣ? ꯁꯤꯒꯤ ꯃꯇꯥꯡꯁꯤꯗ ECIꯗꯒꯨꯝꯕꯗ, ꯀꯩꯅꯣꯒꯨꯝꯕ, ꯄꯦꯇꯤꯁꯟ ꯇꯧꯕꯒꯨꯝꯕ꯫ ROꯗ ꯆꯠꯂꯒ ꯀꯝꯄ꯭ꯂꯦꯟ ꯇꯧꯔꯨꯔꯦ, ꯃꯣꯏ ꯌꯦꯡꯁꯤꯟꯒꯦꯗ ꯍꯥꯏ ꯂꯩ꯫ ꯑꯩꯈꯣꯏꯒꯤ ꯔꯤꯇꯔꯅꯤꯡ ꯑꯣꯐꯤꯁꯥꯔꯗ, ꯑꯗꯩ ꯊꯧꯕꯥꯜꯗ ꯆꯠꯂꯒ, ꯑꯗꯒꯤ ꯃꯥꯏ ꯑꯣꯐꯤꯁ ꯆꯠꯂꯒ ꯀꯝꯄ꯭ꯂꯦꯟ ꯇꯧꯔꯨꯔꯦ꯫ ꯑꯗꯨꯒꯤ ꯍꯧꯖꯤꯛ ꯑꯩꯁꯨ ꯑꯃꯨꯛ ꯆꯠꯂꯅꯤ꯫ ꯍꯧꯖꯤꯛꯀꯤ ꯄꯣꯂꯤꯡ ꯅꯝꯕꯔ 9, ꯑꯗꯒꯤ 1 ꯇꯨ 9, 10 ꯁ꯭ꯋꯥꯏꯁꯤꯗꯩꯁꯤꯗ ꯅꯝꯐꯨ ꯍꯥꯐꯨꯗ ꯑꯩꯈꯣꯏꯒꯤ ꯀꯦꯟꯗꯤꯗꯦꯠꯁꯤ ꯃꯌꯨꯝ ꯃꯌꯨꯝ ꯆꯠꯂꯒ ꯚꯣꯇꯔ ꯁ꯭ꯂꯤꯞ ꯀꯥꯔꯗꯁꯦ ꯈꯣꯝꯒꯠꯄ, ꯑꯗꯒꯤ ꯅꯣꯏ ꯚꯣꯠ ꯊꯥꯗꯕ ꯊꯣꯛꯂꯛꯀꯅꯣꯅ ꯊ꯭ꯔꯦꯇꯟ ꯇꯧꯕ, ꯁꯤꯒꯤ ꯖꯒꯥꯁꯤꯡꯁꯤꯗ ꯑꯩ ꯍꯧꯖꯤꯛ RO ꯎꯅꯕ ꯆꯠꯀꯅꯤ, ꯑꯗꯨꯒ ꯏꯂꯦꯛꯁꯟ ꯀꯃꯤꯁꯟꯒꯤ ꯃꯤꯁꯤꯡ ꯎꯅꯒꯅꯤ꯫ ꯑꯗꯨ ꯁꯨꯃꯥꯏꯅ ꯇꯧꯗꯅ ꯑꯦꯔꯤꯌꯥ ꯈꯔꯗꯗꯤ ꯅꯝꯐꯨ ꯍꯥꯐꯨ ꯇꯧꯏ, ꯑꯗꯨꯒ ꯑꯩꯒꯤ ꯖꯒꯥꯁꯤꯗꯗꯤ ꯑꯦꯅꯤꯕꯣꯗꯤ ꯀꯦꯟꯗꯤꯗꯦꯠ ꯂꯥꯛꯄ, ꯑꯗꯒꯤ ꯑꯇꯣꯞꯄ ꯀꯦꯟꯗꯤꯗꯦꯠꯁꯤꯡꯗ ꯗꯤꯁꯇꯔꯕ ꯀꯔꯤꯝꯇ ꯄꯤꯗꯦ꯫ ꯑꯗꯨꯅ ꯁꯤꯒꯨꯝꯕ BJP and Janata Dal ꯌꯨꯅꯥꯏꯇꯦꯗꯀꯤ ꯀꯦꯟꯗꯤꯗꯦꯠꯁꯤꯡꯁꯦ ꯃꯁꯤ ꯑꯥꯏꯟ ꯂꯣ ꯈꯪꯗꯕ ꯍꯥꯏꯕ ꯇꯥꯔꯦ꯫ ꯑꯗꯨꯅ ꯃꯁꯤ ꯃꯣꯏꯁꯦ ꯚꯣꯠꯀ ꯂꯦꯞꯄꯣꯏ ꯇꯧꯖꯥꯠꯅꯤ, ꯖꯪꯒꯜꯗ ꯆꯠꯂꯒ ꯁꯤꯡ ꯌꯥꯟꯗ꯭ꯔꯒ ꯂꯩꯒꯗꯧꯖꯥꯠꯅꯤ ꯃꯣꯏꯁꯦ꯫ ꯑꯗꯨꯅ ꯃꯤꯒꯤ ꯚꯣꯇꯔ ꯔꯥꯏꯠꯁꯨ ꯌꯣꯝꯍꯜꯂꯤ꯫ ꯌꯦꯁ, ꯑꯩꯈꯣꯏꯒꯤ ꯑꯦꯛꯁꯄꯦꯛꯇꯦꯁꯟꯁꯤ ꯊꯧꯕꯥꯜ ꯗꯤꯁꯇ꯭ꯔꯤꯛꯇ ꯀꯦꯟꯗ꯭ꯔ 10 ꯂꯩ, ꯃꯁꯤꯗ ꯅꯤꯄꯥꯟꯗꯤ ꯀꯪꯒ꯭ꯔꯦꯁꯅ ꯀꯥꯔꯛꯑꯅꯤ꯫ ꯑꯗꯨꯒ ꯑꯇꯩꯁꯤꯁꯨ ꯑꯩꯈꯣꯏ ꯀꯪꯒ꯭ꯔꯦꯁꯀꯤ ꯑꯗꯨꯝ ꯑꯦꯛꯁꯄꯦꯛꯇꯦꯁꯟꯗꯤ ꯂꯩ꯫ ꯑꯗꯨꯒ ꯅꯤꯄꯥꯟꯗꯤ 100% ꯑꯩꯈꯣꯏ ꯀꯥꯒꯅꯤ ꯍꯥꯏꯅ ꯑꯩꯈꯣꯏꯅ ꯑꯁꯥ ꯇꯧꯖꯔꯤ꯫ ꯂꯣꯏꯅꯅ ꯑꯣꯚꯔꯑꯣꯜ ꯃꯅꯤꯄꯨꯔꯒꯤ ꯑꯣꯏꯅ ꯍꯧꯖꯤꯛꯀꯤ BJPꯒꯤꯁꯤ ꯑꯩꯈꯣꯏ ꯃꯌꯥꯝ ꯄꯨꯝꯅꯃꯛꯅ ꯔꯤꯌꯦꯂꯥꯏꯁ ꯇꯧꯔꯦ, and at the same time we experienced in the last 5 years that BJP failed to implement whatever they had promised in the last 5 years. ꯃꯣꯏꯅ ꯆꯍꯤ 5ꯁꯤꯗ ꯄ꯭ꯔꯣꯃꯤꯁ ꯇꯧꯕ ꯃꯌꯥꯝꯁꯤꯡꯁꯦ ꯃꯣꯏ ꯂꯣꯏ ꯁꯣꯏꯔꯦ꯫ ꯑꯗꯨ ꯄ꯭ꯔꯖꯥꯁꯤꯡꯅ ꯈꯪꯉꯦ, ꯏꯂꯦꯛꯁꯟꯗ ꯍꯟꯗꯛ BJP ꯄꯔꯥ ꯇꯝꯕꯤꯔꯅꯤ ꯍꯥꯏꯕꯁꯤꯃꯗꯤ ꯀꯪꯒ꯭ꯔꯦꯁꯅ ꯑꯩꯈꯣꯏ ꯁꯣꯏꯗꯅ ꯃꯦꯖꯣꯔꯤꯇꯤ ꯑꯣꯏꯒꯅꯤ ꯍꯥꯏꯕꯒꯤ ꯑꯆꯦꯠꯄ ꯊꯥꯖꯕ ꯑꯩꯈꯣꯏ ꯂꯩꯔꯦ꯫ ꯊꯕꯛ ꯑꯃꯠꯇꯒ ꯂꯥꯛꯄ ꯌꯦꯁ꯫ ꯃꯗꯨ ꯑꯩꯁꯨ ꯀꯩꯅꯣ ꯇꯧꯍꯧꯗ꯭ꯔꯦ, ꯅꯣꯂꯦꯖ ꯂꯩꯍꯧꯗ꯭ꯔꯦ꯫ ꯍꯧꯖꯤꯛꯀꯤꯁꯤ ꯑꯩꯈꯣꯏꯅ ꯏꯂꯦꯛꯁꯟ ꯑꯦꯖꯦꯟ ꯑꯗꯒꯤ ꯀꯔꯤ ꯀꯔꯤꯁꯤ ꯑꯩꯈꯣꯏ ꯏꯂꯦꯛꯁꯟꯒꯤ, ꯉꯁꯤ ꯏꯂꯦꯛꯁꯟ ꯇꯧꯕꯒꯤ ꯄ꯭ꯔꯤꯄꯔꯦꯁꯟ ꯇꯧꯔꯤꯉꯩꯗ ꯍꯥꯏꯇꯥꯔꯦ, ꯄ꯭ꯔꯤꯄꯔꯦꯁꯟ ꯇꯧꯗꯨꯅ ꯑꯩꯈꯣꯏ ꯂꯩꯔꯤꯉꯩꯗ ꯄ꯭ꯔꯤꯊꯤꯕꯤꯔꯥꯖ ꯃꯣꯏꯔꯥꯡꯒꯤ ACꯒꯤ BJP candidate, ꯑꯗꯒꯤ MLA ꯁꯨꯁꯤꯟꯗ꯭ꯔꯣ ꯈꯨꯔꯥꯏꯒꯤ BJPꯒꯤ ꯀꯦꯟꯗꯤꯗꯦꯠ, ꯑꯗꯨꯒ Y ꯅꯕꯆꯟꯗ꯭ꯔ BJP candidate, ꯑꯩꯈꯣꯏ ꯋꯥꯡꯈꯦꯝ ꯀꯦꯟꯗ꯭ꯔꯒꯤ BJP ꯀꯦꯟꯗꯤꯗꯦꯠꯇꯨ ꯂꯥꯛꯑꯒ ꯑꯩꯒꯤ ꯊꯣꯡꯒꯥꯟꯗ ꯀꯦꯝꯄꯦꯟ ꯇꯧꯕꯖꯥꯠꯅꯤ꯫ ꯑꯗꯨꯅ ꯑꯩꯒꯤ ꯊꯣꯡꯒꯥꯟ, ꯑꯩꯒꯤ ꯌꯨꯝ ꯊꯪꯅꯕꯗꯨꯗ, ꯑꯗꯨꯗꯩꯗꯨꯗ ꯀꯦꯝꯄꯦꯟ ꯇꯧꯕ ꯂꯥꯛꯄ, ꯑꯗꯨꯒ ꯒꯥꯔꯤꯅ ꯑꯩꯒꯤ ꯒꯦꯠꯇꯨꯗ ꯈꯥꯝꯕ꯫ ꯑꯗꯨꯗꯩꯗꯨꯗ ꯑꯩꯈꯣꯏꯒꯤ ꯃꯌꯥꯝꯁꯤꯅ ꯁꯤꯗꯤ ꯍꯧꯖꯤꯛ ꯀꯦꯝꯄꯦꯟ ꯇꯧꯕꯒꯤ ꯃꯇꯝ ꯑꯣꯜꯔꯦꯗꯤ ꯂꯣꯏꯈ꯭ꯔꯦ, ꯑꯗꯨꯅ ꯚꯣꯠꯁꯦ ꯍꯌꯦꯡꯗ ꯉꯥꯏꯔꯕꯅꯤ ꯍꯥꯏꯗꯅ ꯑꯩꯈꯣꯏꯒꯤ ꯋꯥꯀꯔꯁꯤꯡ ꯍꯥꯏꯇꯥꯔꯦ, ꯏꯂꯦꯛꯁꯟ ꯑꯦꯖꯦꯟꯁꯤꯡꯁꯤꯅ ꯍꯥꯏꯕꯖꯥꯠꯅꯤ꯫ ꯑꯗꯨꯗꯩꯗꯨꯗ ꯉꯁꯥꯏꯒꯤ ꯃꯣꯏꯅ, ꯁꯨꯁꯤꯟꯗ꯭ꯔꯣꯗꯨꯗꯤ ꯃꯌꯥꯝ ꯈꯪꯉꯤꯗꯨ ꯉꯥꯏ, "ꯑꯦ, ꯍꯩ, ꯀꯩꯅꯣ ꯑꯗꯨꯗꯨꯗ" ꯀꯥꯏꯅ ꯇꯧꯖꯥꯠꯅꯤ꯫ ꯑꯗꯨꯗꯤ ꯕꯣꯁ ꯇꯧꯗꯅ, "ꯁꯤꯗꯩꯁꯤꯗ ꯅꯣꯏ ꯅꯊꯧ ꯀꯔꯤ ꯂꯩ, ꯑꯩꯈꯣꯏ ꯂꯝꯕꯤꯗ ꯒꯥꯔꯤ ꯈꯥꯝꯕ" ꯀꯥꯏꯅ ꯇꯧꯁꯜꯂꯤ ꯃꯤꯒꯤ ꯒꯦꯠꯇꯨꯗ꯫ ꯑꯗꯨꯗꯩꯗꯨꯗ ꯋꯥꯀꯔꯁꯤꯡꯗꯨꯒ ꯈꯔ ꯁꯥꯎꯅ ꯈꯣꯠꯅꯕ ꯇꯧꯏ ꯍꯥꯏ꯫ ꯑꯗꯨꯗ ꯃꯌꯥꯝꯁꯤꯅ "ꯆꯠꯈ꯭ꯔꯣ, ꯍꯧꯖꯤꯛ ꯀꯦꯝꯄꯦꯟ ꯇꯧꯕ ꯅꯠꯇ꯭ꯔꯦ, ꯀꯦꯝꯄꯦꯟ ꯇꯧꯕꯒꯤ ꯃꯇꯝ ꯂꯩꯇ꯭ꯔꯦ, ꯃꯇꯝ ꯂꯣꯏꯈ꯭ꯔꯦ, ꯅꯣꯏ ꯈꯪꯕꯤꯗꯕ꯭ꯔꯥ"ꯅ ꯍꯥꯏꯕꯁꯤꯗꯩꯁꯤꯗ ꯅꯣꯡꯃꯩ ꯃꯆꯥ ꯑꯃ ꯀꯥꯞꯊꯣꯔꯛꯑꯦ ꯍꯥꯏ, ꯃꯌꯥꯝꯁꯨ ꯈꯔ ꯂꯥꯡꯉꯛꯄꯗ꯫ ꯑꯗꯨꯗꯒꯤ ꯏꯔꯥꯡ ꯑꯃ ꯊꯣꯛꯈꯤꯕ ꯑꯗꯨꯃꯥꯏꯅ ꯑꯩꯅ ꯀꯣꯟꯅꯊꯪꯗ ꯇꯥꯏ꯫ ꯑꯗꯨꯅ ꯃꯗꯨꯒ ꯃꯔꯤ ꯂꯩꯅꯅ ꯑꯩꯈꯣꯏꯒꯤ ꯏꯂꯦꯛꯁꯟ ꯑꯦꯖꯦꯟꯠ L ꯁꯣꯃꯦꯟꯗ꯭ꯔꯣ ꯀꯧꯕꯁꯤꯅ ꯌꯥꯏꯔꯤꯄꯣꯛ ꯄꯨꯂꯤꯁ ꯁ꯭ꯇꯦꯁꯟꯗ ꯑꯗꯩ ꯀꯝꯄ꯭ꯂꯦꯟ ꯑꯃ ꯇꯧꯔꯦ꯫ ꯍꯥꯏꯕꯗꯤ ꯃꯈꯣꯏ violation of Model Code of Conduct ꯍꯥꯏꯔꯤꯕ MLA, ꯑꯗꯒꯤ ꯑꯦꯛꯁ MLA, ꯑꯗꯒꯤ BJPꯒꯤ ꯋꯥꯡꯈꯦꯝ ꯀꯦꯟꯗ꯭ꯔꯒꯤ ꯀꯦꯟꯗꯤꯗꯦꯠ ꯅꯕꯆꯟꯗ꯭ꯔ, ꯃꯈꯣꯏ ꯑꯍꯨꯝꯅ ꯏꯂꯦꯛꯁꯟꯒꯤ ꯀꯦꯝꯄꯦꯟꯒꯤ ꯃꯇꯝ ꯂꯣꯏꯔꯀꯥꯟꯗ ꯀꯦꯝꯄꯦꯟ ꯇꯧꯕꯁꯦ Election Model Code of Conductꯁꯦ ꯚꯥꯏꯑꯣꯂꯦꯠ ꯇꯧꯕꯅꯦ ꯍꯥꯏꯕꯁꯦ, it is a very clear evidence. ꯑꯗꯨꯅ ꯃꯈꯣꯏꯒꯤ ꯃꯊꯛꯇ ꯏꯂꯦꯛꯁꯟ ꯀꯃꯤꯁꯟꯅ ꯑꯦꯛꯁꯟ ꯂꯧꯈꯠꯀꯗꯕꯅꯤ꯫ ꯃꯁꯤ ꯂꯧꯈꯠꯇꯕ ꯁꯨꯡꯌꯥ ꯌꯥꯔꯣꯏ꯫ ꯃꯤ ꯃꯔꯛ ꯇꯤꯟꯕꯗ, ꯑꯗꯒꯤ ꯑꯁꯤꯒꯤ Election Model Code of Conductꯁꯦ ꯃꯁꯤ ꯚꯥꯏꯑꯣꯂꯦꯠ ꯇꯧꯕ, ꯑꯗꯨꯒ ꯂꯣꯏꯅꯅ ꯑꯁꯤꯒꯤ ꯂꯩꯔꯤꯕ, ꯁꯤꯒꯤ ꯃꯣꯏꯅ ꯄ꯭ꯔꯖꯥꯁꯤꯡꯗ ꯑꯩꯈꯣꯏꯒꯤ ꯅꯣꯡꯃꯩ ꯃꯆꯥ ꯀꯥꯞꯊꯣꯛꯑꯦ ꯈꯣꯠꯇꯣꯛꯑꯦ ꯍꯥꯏꯗꯅ, ꯅꯣꯡꯃꯩ ꯀꯥꯞꯊꯣꯛꯑꯦꯅ ꯁꯨꯃꯥꯏꯅ ꯇꯧꯔꯀꯥꯟꯗ ꯏꯔꯥꯡ ꯊꯣꯛꯈꯤꯕꯁꯦ, ꯏꯔꯥꯡ ꯊꯣꯛꯈꯤꯕꯗꯨꯗꯤ ꯌꯥꯝꯅ ꯅꯨꯡꯉꯥꯏꯇꯦ꯫ ꯇꯧꯕꯇꯗꯤ ꯍꯥꯏꯔꯤꯕ ꯂꯤꯗꯔꯁꯤꯡꯗꯨꯅ ꯂꯣꯁꯤ ꯀꯔꯤꯅꯣ, ꯃꯣꯗꯦꯜ ꯏꯂꯦꯛꯁꯟ ꯚꯣꯠ ꯂꯦꯞꯄꯤꯕ ꯃꯣꯏꯅ Election Model Code of Conduct ꯈꯪꯗꯕꯁꯦ, ꯃꯈꯣꯏꯁꯤ ꯏꯂꯤꯇꯔꯦꯠ ꯄꯥꯔꯁꯟꯒꯨꯝꯕꯅꯦꯕ꯫ ꯑꯗꯨ ꯀꯔꯤꯒꯤꯅꯣ ꯑꯗꯨꯗ ꯃꯣꯏꯅ ꯏꯟꯚꯥꯏꯠ ꯇꯧꯔꯤ? ꯑꯩꯈꯣꯏ ꯋꯥꯡꯈꯦꯝ ꯀꯦꯟꯗ꯭ꯔꯗꯤ ꯃꯅꯤꯄꯨꯔꯗ one of the very peaceful ꯑꯩꯈꯣꯏꯒꯤ ꯏꯂꯦꯛꯁꯟꯁꯦ ꯇꯧꯕ, ꯌꯥꯝ ꯁꯥꯟꯇꯤ ꯑꯣꯏꯕ꯫ ꯑꯗꯨꯒ ꯑꯗꯒꯤ BJPꯒꯤ ꯀꯦꯟꯗꯤꯗꯦꯠꯁꯤꯅ ꯅꯝꯐꯨ ꯍꯥꯐꯨ ꯇꯧꯅꯕ ꯍꯣꯠꯅꯕ, ꯁꯤ ꯈꯛꯇꯅꯤ꯫ ꯑꯩꯈꯣꯏ ꯀꯦꯟꯗ꯭ꯔꯗꯗꯤ ꯃꯣꯏꯅ ꯈꯠꯅꯕ ꯍꯧꯔꯦ, ꯑꯩꯈꯣꯏ ꯂꯩꯊꯣꯛ ꯑꯗꯨꯝ ꯂꯩꯕꯤꯕꯅꯤ꯫ ꯑꯩꯈꯣꯏꯒꯤ ꯋꯥꯡꯈꯦꯝ ꯀꯦꯟꯗ꯭ꯔꯁꯤꯗ ꯏꯂꯦꯛꯁꯟꯒꯤ, ꯅꯣꯔꯃꯦꯜ ꯏꯂꯦꯛꯁꯟꯁꯦ ꯇꯧꯅꯅꯕꯒꯤ ꯔꯦꯀꯣꯔꯠ ꯊꯝꯒꯦꯅ ꯑꯩ ꯍꯣꯠꯅꯖꯕꯅꯤ꯫ ꯀꯅꯥꯃꯠꯇꯗ ꯑꯩꯈꯣꯏ ꯑꯀꯥꯏ ꯑꯀꯣꯏ ꯇꯧꯅꯗꯕꯤꯗ, ꯃꯤꯅ ꯇꯧꯔꯁꯨ ꯑꯩꯈꯣꯏ ꯍꯟꯗꯕꯤꯗ ꯇꯧꯔ ꯂꯩꯕꯅꯤ꯫ ꯑꯗꯣ ꯉꯔꯥꯡꯒꯤ ꯏꯟꯁꯤꯗꯦꯟꯁꯇꯣ is a very unfortunate and is a very illegal nature of their campaigning there in my residence. ꯑꯗꯨꯅ ꯃꯁꯤ ꯅꯨꯡꯉꯥꯏꯇꯦ꯫ I condemn it. ꯑꯗꯒꯤ ꯃꯗꯨ ꯅꯨꯡꯉꯥꯏꯇꯦ꯫ ꯁꯨꯃꯥꯏꯅ ꯑꯗꯩ ꯑꯦꯛꯁ MLA ꯑꯃꯅ ꯑꯥꯏꯟ ꯈꯪꯗꯕꯁꯦ, ꯃꯗꯨ ꯑꯩ ꯅꯨꯡꯉꯥꯏꯇꯦ ꯍꯥꯏꯅ ꯑꯩꯒꯤ ꯁꯥꯏꯠꯇꯒꯤ ꯊꯝꯖꯒꯦ꯫ Thank you. Honourable MLAꯗ final ꯀꯣꯏꯁꯟ ꯑꯝꯇ ꯂꯥꯛꯆꯒꯦ꯫ ꯋꯥꯡꯈꯦꯝ ꯑꯦꯁꯦꯝꯕ꯭ꯂꯤ ꯀꯟꯁꯇꯤꯇ꯭ꯌꯨꯑꯦꯟꯁꯤꯗ ꯑꯣꯅꯔꯦꯕꯜ MLAꯁꯤ ꯀꯟꯖꯨꯀꯦꯇꯤꯞ ꯇꯔꯝ ꯑꯍꯨꯝꯁꯦ ꯃꯥꯏ ꯄꯥꯛꯑꯒ ꯂꯥꯛꯄꯤꯈ꯭ꯔꯦ꯫ ꯑꯗꯨꯒ ꯍꯟꯗꯛꯀꯤ ꯇꯔꯝꯁꯤꯒꯤ ꯑꯣꯏꯅꯗꯤ, ꯍꯟꯗꯛꯀꯤ ꯏꯂꯦꯛꯁꯟꯁꯤꯒꯤ ꯑꯣꯏꯅꯗꯤ ꯈ꯭ꯋꯥꯏꯗꯒꯤ ꯅꯛꯅꯕ ꯂꯝꯕꯥꯁꯦ ꯀꯅꯥꯒ ꯑꯣꯏꯒꯅꯤ ꯍꯥꯏꯗꯅ ꯑꯥꯁꯥ ꯇꯧꯕꯤ? ꯃꯁꯤ ꯑꯩꯒ ꯅꯛꯅꯕ ꯍꯥꯏꯕꯗꯤ ꯑꯩꯅ 5000 ꯍꯦꯟꯒꯗꯧꯅꯤꯅ ꯅꯛꯅꯕ ꯍꯥꯏꯕꯗꯤ ꯂꯩꯇ꯭ꯔꯦ꯫ ꯑꯗꯨꯒ ꯑꯩꯈꯣꯏꯒꯤ ꯁꯦꯀꯦꯟꯒ ꯊꯥꯔꯒꯗꯤ BJPꯒ ꯑꯩꯈꯣꯏꯒꯤ ꯑꯊꯋꯥꯂꯦ ꯍꯥꯏꯅ RPIꯒꯤ ꯀꯦꯟꯗꯤꯗꯦꯠ ꯗꯥꯛꯇꯔ ꯅꯤꯃꯥꯏꯆꯥꯟ ꯂꯨꯋꯥꯡ ꯗꯤ ꯁꯦꯀꯦꯟ ꯈꯨꯗꯤꯡꯒꯤ, ꯄꯨꯡ ꯈꯨꯗꯤꯡꯒꯤ ꯄꯥꯔꯇꯤ ꯍꯣꯡꯕ, ꯑꯗꯒꯤ ꯀꯦꯟꯗ꯭ꯔ ꯍꯣꯡꯕ ꯑꯃ ꯂꯩ, ꯗꯥꯛꯇꯔ ꯅꯤꯃꯥꯏꯆꯥꯟ ꯂꯨꯋꯥꯡ ꯑꯅ꯫ ꯑꯗꯨꯁꯨ ꯃꯥꯒꯤꯁꯨ ꯈꯔ ꯐꯪꯅꯤ꯫ ꯑꯗꯨꯒ ꯅꯕꯒꯤꯁꯨ ꯃꯥꯗꯤ ꯊꯥ 2ꯈꯛ ꯉꯥꯏꯔ ꯚꯣꯠ ꯂꯦꯞꯄ ꯊꯣꯛꯂꯛꯄꯅꯤ꯫ ꯑꯗꯣ ꯃꯥꯁꯨ ꯈꯔ ꯑꯗꯨꯝ ꯐꯪꯅꯤ꯫ ꯑꯗꯨꯅ ꯀꯅꯥꯒ ꯊꯤꯅꯒꯗꯒꯦ ꯍꯥꯏꯕꯗꯨꯗꯤ ꯊꯤꯅꯒꯗꯧꯕ ꯃꯤꯁꯤ ꯏꯔꯩ ꯂꯩꯇꯦ꯫ ꯑꯗꯨ ꯃꯔꯝꯗꯤ ꯑꯩꯅ ꯍꯦꯟꯒꯗꯧꯕꯅꯤꯅ꯫ Thank you so much, thank you, thank you so much. ꯊꯥꯒꯠꯆꯔꯤ꯫ ꯍꯧꯖꯤꯛ ꯖꯣꯔꯖ, ꯃꯈꯥ ꯇꯥꯕ ꯑꯞꯗꯦꯠ ꯀꯔꯤ ꯀꯔꯤ ꯄꯤꯕ ꯌꯥꯔꯦ, ꯈꯤꯇꯪ ꯄꯤꯕꯤꯌꯨ꯫ ꯍꯧꯖꯤꯛ ꯐꯥꯎꯒꯤ ꯑꯞꯗꯦꯠꯇꯤ ꯁꯤꯈꯛ ꯂꯩꯖꯔꯦ꯫ ꯑꯗꯨꯝ ꯃꯅꯨꯡ ꯃꯈꯥ ꯇꯥꯕ ꯑꯞꯗꯦꯠ ꯑꯃꯨꯛ ꯄꯤꯖꯔꯛꯀꯦ꯫ ꯁꯕ ꯑꯦꯗꯤꯇꯔ ꯑꯩꯈꯣꯏ ꯖꯣꯔꯖ ꯁꯔꯃꯗꯒꯤ ꯌꯥꯝꯅ ꯑꯩꯈꯣꯏꯒꯤ ꯂꯥꯏꯚꯂꯤ ꯑꯣꯏꯕ ꯀꯃꯦꯟꯇꯔꯤ ꯑꯃ ꯇꯥꯃꯤꯟꯅꯈ꯭ꯔꯦ꯫ ꯍꯧꯖꯤꯛ ꯋꯥꯡꯈꯦꯝ ꯑꯦꯁꯦꯝꯕ꯭ꯂꯤ ꯀꯣꯟꯁꯇꯤꯇ꯭ꯌꯨꯑꯦꯟꯁꯤꯒꯤ ꯑꯣꯅꯔꯦꯕꯜ MLA, Congress ꯄꯥꯔꯇꯤꯒꯤ ꯋꯥꯔꯀꯤꯡ ꯄ꯭ꯔꯁꯤꯗꯦꯟꯠ ꯑꯣꯏꯔꯤꯕ ꯁ꯭ꯔꯤ ꯃꯦꯘꯆꯟꯗ꯭ꯔꯒ ꯑꯈꯟꯅꯅ ꯎꯅꯕꯒꯤ ꯑꯩꯈꯣꯏꯒꯤ ꯄꯥꯎꯗꯝ ꯑꯃꯁꯨ ꯃꯌꯥꯝꯅ ꯎꯕꯤꯈ꯭ꯔꯦ꯫ ꯍꯧꯖꯤꯛꯁꯤ ꯑꯩ ꯇꯥꯃꯣ ꯎꯄꯦꯟꯗꯗꯤ ꯂꯥꯛꯆꯕ ꯌꯥꯕꯅꯦ, ꯑꯗꯨꯕꯨ ꯑꯩ ꯁꯥꯔ ꯆꯤꯡꯂꯦꯟꯗ ꯑꯃꯨꯛ ꯂꯥꯛꯆꯒꯦ꯫ ꯁꯥꯔꯗ ꯂꯥꯛꯆꯅꯤꯡꯕꯁꯦ, ꯁꯥꯔꯅ ꯉꯁꯥꯏ ꯍꯥꯏꯕꯤꯕ ꯉꯁꯥꯏꯒꯤ ꯏꯁꯨ ꯂꯦꯁ ꯑꯣꯏꯕ, ꯏꯁꯨ ꯂꯦꯁ ꯑꯣꯏꯔꯛꯑꯀꯥꯟꯗ ꯉꯁꯥꯏ ꯄꯩꯁꯥꯒꯤ ꯅꯣꯡ ꯆꯨꯁꯜꯂꯛꯄꯒꯤ ꯋꯥꯐꯝ ꯑꯃ꯫ ꯁꯥꯔ, ꯁ꯭ꯋꯥꯏꯗ ꯍꯟꯗꯛꯀꯤ ꯚꯣꯇꯤꯡ ꯇꯔꯟ ꯑꯥꯎꯠꯁꯦ ꯌꯥꯝ ꯏꯟꯇꯔꯦꯁꯇꯤꯡ ꯑꯣꯏꯔꯤꯁꯦ ꯃꯅꯤꯄꯨꯔꯒꯤ꯫ ꯚꯣꯇꯤꯡ ꯇꯔꯟ ꯑꯥꯎꯠꯁꯦ in record in the history of Manipur electoral politicsꯅꯤ, 88.63ꯅꯤ sir. 90 ꯌꯧꯒꯗꯕ just 1 point ꯈꯔ ꯈꯛꯇꯅꯤ ꯋꯥꯠꯂꯤꯁꯦ꯫ ꯑꯗꯣ 88.63ꯒꯤ ꯚꯣꯇꯤꯡ ꯇꯔꯟ ꯑꯥꯎꯠꯁꯦ ꯀꯃꯥꯏꯅ ꯂꯥꯛꯈꯤꯕꯅꯣ ꯍꯥꯏꯕꯁꯤꯅꯤ꯫ ꯁꯥꯔ, ꯃꯔꯛꯁꯤꯗ ꯍꯧꯈꯤꯕ ꯇꯥꯡ 28ꯁꯤꯒꯤ ꯃꯇꯨꯡꯗ ꯑꯩꯈꯣꯏꯒꯤ ꯇꯣꯉꯥꯟ ꯇꯣꯉꯥꯟꯕ ꯗꯨꯀꯥꯟꯗ ꯑꯗꯨꯒ ꯀꯩꯊꯦꯜꯁꯤꯡꯗ 500 ꯆꯠꯄꯤꯁꯦ ꯄꯨꯝꯆꯥꯏ ꯆꯥꯏꯗꯅ ꯑꯩꯈꯣꯏꯒꯤ ꯑꯆꯣꯏꯕ ꯍꯟꯅꯉꯥꯏ ꯂꯩꯇꯕꯒꯤ ꯐꯤꯕꯝ ꯑꯃ ꯂꯥꯛꯈꯤ ꯍꯥꯏꯕꯒꯤ ꯋꯥꯐꯝ ꯑꯃꯈꯛ ꯑꯩꯈꯣꯏ ꯔꯤꯄꯣꯔꯠ ꯃꯌꯥꯝ ꯑꯃ ꯇꯧꯅꯔꯛꯄ ꯑꯩꯈꯣꯏꯅ ꯊꯦꯡꯅꯔꯦ꯫ ꯁꯥꯔ, ꯀꯃꯥꯏꯅ ꯌꯦꯡꯉꯤ ꯃꯁꯤꯒꯤ ꯃꯇꯥꯡꯁꯤ? ꯌꯥꯝ ꯍꯥꯏꯖꯈ꯭ꯔꯦ ꯑꯩ ꯃꯃꯥꯡꯗꯁꯨꯀꯣ꯫ ꯑꯩꯈꯣꯏꯅ ꯏꯂꯦꯛꯁꯟ ꯇꯧꯔꯤꯁꯤ ꯃꯤꯍꯨꯠ ꯈꯟꯕꯒꯤ ꯑꯗꯨꯒꯨꯝꯕ ꯏꯂꯦꯛꯁꯟꯅꯤ꯫ ꯑꯗꯨꯒ ꯃꯁꯤꯅ ꯃꯤꯍꯨꯠꯀꯤ ꯃꯍꯨꯠꯇ ꯁꯦꯟꯍꯨꯠ ꯑꯣꯏꯔꯛꯑꯕ, ꯁꯦꯟꯍꯨꯠ ꯑꯣꯏꯔꯛꯑꯒꯗꯤ ꯃꯗꯨ ꯃꯥꯒꯤ ꯍꯦꯛ ꯀꯥꯔꯕ ꯃꯇꯨꯡꯗ ꯃꯥꯒꯤ ꯏꯍꯥꯟ ꯍꯥꯟꯕ ꯃꯥꯒꯤ ꯄ꯭ꯔꯥꯏꯌꯣꯔꯤꯇꯤꯁꯤ ꯁꯦꯟꯒꯤ ꯁꯦꯕꯥ ꯇꯧꯕꯅꯤ, ꯃꯤꯍꯨꯠ ꯑꯣꯏꯔꯒꯅ ꯃꯤꯌꯥꯝꯒꯤ ꯁꯦꯕꯥ ꯇꯧꯕꯅꯤ ꯍꯥꯏꯅ ꯑꯩ ꯍꯥꯏꯖꯕꯗꯣ꯫ ꯑꯗꯨꯅ ꯏꯂꯦꯛꯁꯟꯁꯤ ꯃꯣꯁ ꯑꯦꯛꯁꯄꯦꯟꯁꯤꯞ ꯏꯂꯦꯛꯁꯟ ꯑꯃ ꯑꯣꯏꯒꯅꯤ ꯍꯥꯏꯕꯁꯤ ꯄ꯭ꯔꯤ ꯄꯣꯜꯒꯤ ꯃꯇꯝꯗ ꯂꯩꯈꯤꯕ ꯀꯦꯝꯄꯦꯟꯒꯤ ꯃꯑꯣꯡ, ꯑꯗꯒꯤ ꯑꯩꯈꯣꯏꯅ ꯃꯗꯨꯗ ꯎꯈꯤꯕ, ꯁꯤꯖꯤꯟꯅꯈꯤꯕ ꯎꯄꯥꯏ ꯃꯌꯥꯝ, ꯑꯗꯒꯤ ꯑꯩꯈꯣꯏ ꯃꯦꯗꯤꯌꯥꯒꯤ ꯊ꯭ꯔꯨꯗ ꯎꯔꯤꯕ ꯄꯨꯝꯅꯃꯛꯁꯤꯗꯒꯤ ꯑꯩꯈꯣꯏꯅ ꯈꯪꯈ꯭ꯔꯦ, ꯃꯗꯨꯗꯤ ꯍꯟꯗꯛꯀꯤ ꯏꯂꯦꯛꯁꯟꯁꯤ ꯌꯥꯝꯅ ꯑꯦꯛꯁꯄꯦꯟꯁꯤꯞ ꯑꯣꯏꯕ꯫ ꯑꯗꯨꯁꯨ ꯑꯩꯈꯣꯏꯒꯤ ꯀꯅꯥꯒꯨꯝꯕ ꯑꯩꯈꯣꯏ ꯁ꯭ꯄꯣꯛꯁ ꯄꯔꯁꯟꯁꯤꯡꯁꯤꯅ ꯍꯥꯏꯕꯤꯕ ꯌꯥꯎꯈ꯭ꯔꯤꯕꯅꯤ꯫ ꯑꯩꯈꯣꯏ ꯍꯥꯟꯅꯒꯤ ꯐꯣꯔꯃꯔ ꯑꯩꯈꯣꯏꯒꯤ BJPꯒꯤ ꯁ꯭ꯄꯣꯛꯁ ꯄꯔꯁꯟ ꯑꯣꯏꯈꯤꯕ ꯇꯥꯃꯣ ꯕꯤꯖꯣꯏ, ꯃꯥꯅꯁꯨ ꯌꯥꯝ ꯉꯟꯅ ꯃꯥ ꯄ꯭ꯔꯤꯗꯤꯛ ꯇꯧꯈꯤ, ꯃꯗꯨꯗꯤ ꯃꯁꯤ ꯑꯩꯈꯣꯏꯒꯤ ꯕ꯭ꯂꯦꯛ ꯃꯅꯤ ꯊꯦꯡꯅꯅꯕꯒꯤꯗꯃꯛꯇ ꯃꯥ ꯊꯣꯛꯄꯅꯤ ꯍꯥꯏꯗꯅ ꯍꯥꯏꯈꯤ, ꯃꯥ BJP ticket ꯇꯥꯟꯅꯕ ꯃꯇꯝꯗꯁꯨ꯫ ꯑꯗꯨꯅ ꯁꯤꯒꯤ ꯕ꯭ꯂꯦꯛ, ꯃꯁꯤ ꯁꯤꯖꯤꯟꯅꯔꯤꯕꯁꯤ ꯕ꯭ꯂꯦꯛ ꯃꯅꯤꯒꯤ ꯋꯥꯗꯨꯅꯦꯕ꯫ ꯑꯗꯨꯅ ꯍꯟꯗꯛꯀꯤ ꯏꯂꯦꯛꯁꯟꯁꯤ ꯑꯩꯈꯣꯏꯅ ꯈꯪꯉꯦ ꯃꯗꯨꯗꯤ ꯉꯁꯥꯏꯒꯤ ꯌꯥꯝꯅ ꯑꯦꯛꯁꯄꯦꯟꯁꯤꯞ ꯑꯣꯏꯕ ꯑꯩ ꯏꯂꯦꯛꯁꯟ ꯑꯣꯏꯒꯅꯦꯅ ꯈꯟꯈꯤꯕꯗꯨ ꯑꯗꯨꯝ ꯑꯩ ꯑꯗꯨꯝ ꯑꯣꯏꯒꯗꯧ ꯃꯥꯜꯂꯤ꯫ ꯑꯗꯨꯕꯨ ꯍꯌꯦꯡ ꯀꯦꯟꯗꯤꯗꯦꯠꯁꯤꯡꯁꯤꯅ ꯉꯁꯥꯏꯒꯤ ꯏꯂꯦꯛꯁꯟꯁꯤ ꯂꯣꯏꯔꯕ ꯃꯇꯨꯡꯁꯤꯗꯩꯗ ꯊꯥꯒꯠꯂꯛꯄ ꯃꯈꯣꯏꯒꯤ ꯁꯦꯟ ꯆꯪꯈꯤꯕꯒꯤ ꯑꯦꯐꯤꯗꯦꯕꯤꯠꯇꯨꯗꯗꯤ ꯂꯨꯄꯥ ꯂꯥꯈ 20 ꯌꯧꯅ ꯆꯪꯕ ꯃꯤꯁꯤ ꯌꯥꯝ ꯌꯥꯝ ꯑꯣꯏꯕ꯫ ꯂꯥꯈ 28, ꯑꯃꯐꯥꯎ ꯂꯥꯈ 28 ꯌꯧꯔꯣꯏ꯫ ꯁꯤꯃꯗꯤ ꯑꯩ ꯉꯁꯤ ꯁꯤꯗꯩꯗ ꯑꯩꯈꯣꯏ, ꯑꯩ ꯏꯁꯥꯅ ꯑꯩꯒꯤꯁꯨ ꯃꯦꯅꯤꯐꯦꯁꯇꯣ ꯍꯥꯏꯇꯥꯔꯦꯅꯦꯀꯣ꯫ ꯍꯣꯏ, ꯁꯥꯔ꯫ ꯁꯤꯅ ꯑꯩꯒꯤꯁꯤꯅ ꯑꯁꯦꯡꯕ ꯃꯦꯅꯤꯐꯦꯁꯇꯣꯅꯤ꯫ ꯆꯨꯝꯅꯒꯤ ꯀꯩꯅꯣꯒꯤ ꯅꯣꯏꯒꯤ ꯆꯤꯜꯗ꯭ꯔꯦꯟ ꯕꯦꯡꯛ ꯑꯣꯐ ꯏꯟꯗꯤꯌꯥꯒꯤ ꯄꯩꯁꯥ ꯑꯗꯨꯒꯨꯝꯕ ꯃꯦꯅꯤꯐꯦꯁꯇꯣꯗꯨ ꯅꯠꯇꯕ꯫ ꯌꯥꯝ ꯃꯥꯟꯗꯤ ꯃꯥꯜꯂꯒ ꯁꯤꯖꯤꯟꯅꯕꯗꯤ ꯌꯥꯗꯕꯗꯣ꯫ ꯑꯗꯨ ꯅꯠꯇꯕ꯫ ꯑꯗꯨꯅ ꯁꯤꯒꯤ ꯀꯩꯅꯣꯁꯤ, ꯃꯥꯒꯤ ꯍꯟꯗꯛꯀꯤꯁꯤꯗ ꯂꯩꯔꯤꯁꯦ ꯑꯗꯨꯅꯤ꯫ ꯑꯗꯨꯅ ꯍꯌꯦꯡ ꯑꯦꯐꯤꯗꯦꯕꯤꯠꯇꯗꯤ ꯃꯥꯒꯤ ꯉꯁꯥꯏꯒꯤ ꯌꯥꯝ ꯍꯟꯊ ꯍꯟꯊꯅ ꯂꯣꯏꯅ ꯄꯤꯔꯛꯀꯅꯤꯀꯣ꯫ ꯃꯗꯨꯒꯤ ꯋꯥ ꯑꯃ ꯂꯩ꯫ ꯑꯗꯨꯒ ꯑꯩꯅ ꯉꯁꯤꯒꯤ ꯅꯨꯃꯤꯠꯁꯤꯗꯩꯗ ꯑꯩꯅ ꯊꯝꯖꯅꯤꯡꯕꯁꯤ, ꯑꯩ ꯃꯃꯥꯡꯒꯤ ꯏꯂꯦꯛꯁꯟ ꯑꯃꯒ ꯑꯩ ꯊꯦꯡꯅꯈꯤꯕ꯫ ꯌꯥꯝ ꯀꯨꯏꯔꯕ ꯃꯇꯝꯗ ꯑꯩꯁꯨ ꯌꯥꯝ ꯀꯦꯝꯄꯦꯟꯒ ꯌꯥꯎꯕ ꯃꯇꯝ ꯇꯧꯋꯦ꯫ ꯑꯗ ꯍꯥꯏꯔꯤꯕ ꯁꯤꯒꯤ ꯏꯂꯦꯛꯁꯟꯁꯤ ꯄꯥꯟꯖꯤꯅ ꯍꯥꯏꯕꯁꯤꯅ ꯀꯔꯤ ꯍꯥꯏꯒꯦꯕꯨ, ꯔꯤꯄꯣꯜ ꯇꯧꯔꯦ ꯃꯣꯏꯁꯦ꯫ ꯔꯤꯄꯣꯜꯁꯤ ꯂꯝꯕꯤꯗ ꯉꯁꯥꯏꯒꯤ ꯕꯦꯂꯣꯠ, ꯃꯇꯝꯗꯨꯗꯗꯤ ꯑꯩꯈꯣꯏꯒꯤ ꯕꯦꯂꯣꯠ ꯕꯣꯛꯁꯁꯤ ꯄꯨꯔꯒ ꯂꯥꯛꯄꯅꯤ, ꯊꯥꯗꯅꯕꯤꯁꯤ ꯇꯧꯏ꯫ ꯕꯦꯂꯣꯠ ꯕꯣꯛꯁꯁꯤ ꯑꯩꯈꯣꯏꯒꯤ ꯈꯨꯠꯂꯥꯏ ꯄꯥꯏꯕ ꯍꯥꯏꯇꯥꯔꯦ, ꯏꯂꯦꯛꯁꯟꯒꯤ ꯂꯥꯟꯃꯤ ꯍꯥꯏꯇꯥꯔꯦꯅꯦ꯫ ꯏꯂꯦꯛꯁꯟꯒꯤ ꯈꯨꯠꯂꯥꯏ ꯄꯥꯏꯕ ꯂꯥꯟꯃꯤ꯫ ꯀꯔꯤ ꯍꯥꯏꯅꯤ ꯃꯣꯏꯁꯦ, ꯑꯩꯈꯣꯏꯒꯤ ꯃꯤꯈꯜꯒꯤ ꯂꯥꯜꯍꯧꯂꯨꯞꯀ ꯍꯥꯏꯒꯗ꯭ꯔꯥ? ꯃꯤꯈꯜ ꯂꯥꯟꯒꯤ ꯑꯗꯨꯒꯨꯝꯕ ꯈꯨꯠꯂꯥꯏ ꯄꯥꯏꯕ ꯀꯥꯡꯕꯨ ꯃꯤꯈꯜꯒꯤ ꯍꯥꯏꯇꯥꯔꯦ꯫ ꯂꯥꯜꯂꯣꯏ꯫ ꯂꯥꯜꯂꯣꯏ, ꯃꯤꯈꯜ ꯂꯥꯜꯂꯣꯏꯒ ꯍꯥꯏꯒꯗ꯭ꯔꯥ? ꯑꯃꯗꯤ ꯍꯟꯗꯛ ꯊꯣꯔꯛꯑꯅꯤ, ꯃꯔꯝꯗꯤ ꯃꯁꯤ ꯌꯥꯝ ꯁꯥꯊꯤꯅ ꯏꯐꯦꯛꯇꯤꯚ ꯑꯣꯏ꯫ ꯍꯣꯏ꯫ ꯃꯇꯨꯡꯗꯗꯤ ꯁꯤꯒꯤ ꯃꯁꯤꯡꯒꯁꯤ ꯌꯥꯝ ꯌꯥꯝꯈꯠꯂꯛꯀꯗꯧ ꯃꯥꯜꯂꯤ꯫ ꯑꯗꯨꯅ ꯃꯗꯨꯅ ꯑꯩꯈꯣꯏ ꯂꯝꯕꯤꯗ ꯒꯥꯔꯤꯗꯨ ꯊꯦꯡꯉꯀꯥꯟꯗ ꯍꯥꯏꯗꯣꯛꯑꯦ꯫ ꯍꯥꯏꯗꯣꯛꯑꯀꯥꯟꯗꯗꯤ ꯉꯁꯥꯏꯒꯤ ꯑꯩꯈꯣꯏꯒ ꯃꯔꯤ ꯂꯩꯅꯕ ꯀꯦꯟꯗꯤꯗꯦꯠꯇꯨꯒꯤ ꯃꯥꯒꯤ ꯅꯝꯕ ꯁꯤꯝꯕꯣꯜꯁꯦ, ꯍꯣꯏ꯫ ꯁꯤꯅ ꯑꯌꯥꯝꯕ ꯑꯣꯏꯕ꯫ ꯃꯥꯏ ꯇꯨꯔꯦꯟꯗ ꯇꯥꯏ, ꯍꯩꯗꯣꯛꯏ ꯇꯥꯏ, ꯑꯌꯥꯝꯕ ꯑꯣꯏ꯫ ꯑꯗꯣ ꯍꯧꯖꯤꯛꯀꯤ ꯃꯐꯝꯗꯨꯗꯤ ꯆꯤꯡꯒꯤ ꯖꯒꯥꯁꯨ ꯑꯣꯏꯌꯦꯕ꯫ ꯂꯦꯞꯄꯤꯕ ꯀꯦꯟꯗꯤꯗꯦꯠꯄꯨꯗꯤ ꯇꯝꯄꯥꯛꯀꯤꯅꯤ, ꯆꯤꯡꯒꯤ ꯖꯒꯥꯁꯨ ꯑꯣꯏ꯫ ꯑꯗꯨꯒꯗꯤ ꯑꯩꯈꯣꯏꯒꯤ ꯚꯣꯠ ꯍꯟꯕ ꯅꯨꯃꯤꯠꯁꯤꯒꯤ ꯍꯌꯦꯡꯅꯦꯒꯤ ꯉꯁꯤꯒꯨꯝꯕꯁꯤꯗꯩꯁꯤꯗ ꯄꯟꯖꯤꯅ ꯍꯥꯏꯔꯦ, ꯄꯨꯡ 7ꯇꯒꯤ ꯌꯨꯝꯗꯒꯤ ꯁ꯭ꯇꯥꯔꯠ ꯇꯧꯔꯒꯗꯤ ꯃꯥꯏ ꯄꯥꯛꯀꯅꯤ ꯍꯥꯏꯔꯦ꯫ ꯑꯗꯨꯒ ꯄꯨꯡ 5ꯗ, 4ꯗ ꯁ꯭ꯇꯥꯔꯠ ꯇꯧꯒꯅꯨ꯫ ꯑꯗꯨ ꯃꯐꯝꯗꯨ ꯌꯧꯕꯗꯗꯤ ꯑꯩꯈꯣꯏ ꯌꯥꯝꯗ꯭ꯔꯕꯗ, ꯑꯩꯅ ꯈꯟꯕꯗ 45 ꯃꯤꯅꯤꯠꯁꯇꯒꯤꯅ 1 ꯑꯋꯥꯔ ꯐꯥꯎ ꯒꯥꯔꯤꯗ ꯆꯠꯄꯗ ꯆꯪꯒꯗꯕ ꯖꯒꯥꯅꯦ꯫ ꯑꯗꯩꯗꯤ ꯅꯣꯡꯉꯥꯜꯂꯦ꯫ ꯑꯩꯅꯗꯤ ꯌꯥꯝ ꯍꯥꯏ, ꯃꯁꯤ ꯏꯂꯦꯛꯁꯟꯁꯤ ꯉꯟꯅ ꯆꯠꯍꯧꯕꯅ ꯐꯩꯗ, ꯐꯩꯗ ꯍꯥꯏ꯫ ꯑꯗꯣ ꯄꯥꯟꯖꯤꯅ ꯑꯩꯈꯣꯏꯒꯤ ꯃꯥꯏ ꯄꯨꯡꯐꯝꯁꯤ ꯐꯃꯨꯡꯗꯒꯤ ꯍꯧꯒꯠꯀꯅꯨ ꯍꯥꯏꯗꯅ ꯍꯥꯏꯌꯦꯅ ꯄꯨꯡ 7ꯇ ꯆꯠꯂꯦ꯫ ꯃꯐꯝꯗꯨ ꯌꯧꯕꯗ ꯄꯨꯡ, ꯂꯝꯕꯤꯗ ꯈꯔ ꯄ꯭ꯔꯣꯕ꯭ꯂꯦꯝ ꯈꯔ ꯂꯩꯗꯅ ꯄꯨꯡ 8:30 ꯇꯥꯔꯦ꯫ ꯑꯗꯨꯒꯗꯤ ꯄꯨꯡ 8:30 ꯇꯥꯕ ꯃꯇꯝꯗ ꯑꯩꯈꯣꯏ ꯌꯧꯕ ꯃꯇꯝꯗꯗꯤ ꯚꯣꯠ ꯊꯥꯗꯕ ꯂꯣꯏꯔꯝꯃꯦ꯫ ꯚꯣꯠ ꯂꯣꯏꯔꯦ꯫ ꯑꯗꯣ ꯍꯧꯖꯤꯛꯀꯤꯁꯤꯗ ꯍꯥꯏꯔꯒꯗꯤ EVM ꯃꯦꯆꯤꯟꯁꯤ ꯀꯅꯥꯒꯨꯝꯕ ꯈꯔꯗꯤ ꯑꯩꯈꯣꯏꯒꯤ ꯃꯁꯤ ꯍꯥꯔꯃꯣꯅꯤꯌꯝꯗꯧꯅ ꯈꯣꯡꯕ, ꯀꯅꯥꯒꯨꯝꯕ ꯈꯔꯗꯤ ꯑꯉꯥꯡꯒꯤ ꯄꯣꯞꯄꯤꯠ ꯍꯥꯏꯕ꯭ꯔꯥ ꯀꯩꯅꯣ ꯑꯃ ꯂꯩꯗꯅ, ꯇꯣꯏꯗꯣ ꯑꯗꯨꯃꯥꯏꯅ ꯃꯦꯠ ꯃꯦꯠꯇꯅ ꯑꯩꯈꯣꯏꯒꯤ ꯁꯥꯟꯅꯕ, ꯃꯗꯨꯃꯥꯏꯅ ꯇꯧꯔꯒ ꯁꯥꯟꯅꯕꯁꯨ ꯑꯗꯨꯝ ꯌꯥꯎꯕꯒꯤ ꯄꯥꯎ ꯑꯃ ꯑꯩꯈꯣꯏ ꯇꯥꯔꯦꯗꯅꯀꯣ꯫ ꯑꯗꯨꯅ ꯔꯤꯄꯣꯜ ꯇꯧꯈꯤꯕꯁꯤꯡꯗꯨꯒꯤ ꯃꯔꯛꯇ ꯑꯗꯨꯁꯨ ꯌꯥꯎꯔꯤꯕꯅꯤ꯫ ꯑꯗꯨꯅ ꯃꯗꯨꯒꯤ ꯊꯧꯗꯣꯛꯇꯣ ꯉꯁꯤꯗꯤ ꯌꯥꯝ ꯊꯣꯛꯍꯟꯅꯤꯡꯗꯦꯕ, ꯑꯩꯒꯤ ꯋꯥꯈꯜꯗ꯫ ꯑꯗꯨꯅ ꯍꯧꯖꯤꯛ ꯑꯩꯈꯣꯏ ꯍꯣꯔꯦꯟ ꯇꯥꯒꯗꯣꯏ ꯄꯥꯎꯁꯤ ꯉꯁꯥꯏꯒꯤ ꯑꯩꯈꯣꯏꯅ ꯌꯥꯝꯅ ꯐ꯭ꯔꯤ ꯑꯦꯟ ꯐꯤꯌꯔ ꯑꯣꯏꯕ ꯏꯂꯦꯛꯁꯟꯒꯤ ꯃꯑꯣꯡꯗ ꯁꯤꯒꯤ ꯄꯥꯎꯁꯤꯗꯤ ꯑꯩꯅ ꯈꯟꯕꯗ ꯏꯇꯥ ꯇꯥꯗꯧ ꯃꯥꯟꯗ꯭ꯔꯦ꯫ ꯍꯥꯏꯗꯤ ꯍꯣꯏ, ꯂꯣꯏꯔꯀꯥꯟꯗꯕꯨꯗꯤ ꯑꯣꯚꯔꯑꯣꯜꯗ ꯑꯩꯈꯣꯏꯒꯤ ꯐ꯭ꯔꯤ ꯑꯦꯟ ꯐꯤꯌꯔ ꯑꯣꯏꯈꯤ, ꯑꯗꯨꯕꯨ ꯊꯣꯛꯍꯟꯅꯤꯡꯗꯕ ꯊꯧꯗꯣꯛ ꯃꯆꯥ ꯈꯔ ꯊꯣꯛꯄꯗꯒꯤ ꯍꯦꯟꯅꯅꯦ ꯇꯥꯔꯛꯀꯅꯤꯕ ꯇꯥꯕꯕꯨꯗꯤ꯫ ꯑꯗꯨꯗꯤ ꯇꯥꯅꯤ, ꯑꯗꯨꯒ ꯍꯧꯖꯤꯛ ꯇꯥꯗꯣꯏ ꯄꯥꯎꯁꯤ ꯑꯗꯨ ꯉꯥꯛꯇꯅꯤ꯫ ꯖꯒꯥ ꯈꯨꯗꯤꯡꯃꯛꯇ ꯃꯁꯤꯒꯤ ꯄꯥꯎꯁꯤ ꯑꯗꯨꯝ ꯂꯩꯒꯗꯧ ꯃꯥꯜꯂꯦ꯫ ꯑꯣꯀꯦ, ꯁꯥꯔ꯫ ꯑꯗꯨꯅ ꯁꯥꯔ, ꯉꯁꯥꯏ ꯚꯣꯇꯤꯡ ꯇꯔꯟꯑꯥꯎꯠꯁꯦ ꯚꯣꯇꯤꯡ ꯇꯔꯟꯑꯥꯎꯠꯁꯦ, ꯑꯗꯨꯅꯦ, ꯚꯣꯇꯤꯡ ꯇꯔꯟꯑꯥꯎꯠꯀ ꯍꯧꯖꯤꯛꯀꯤꯗꯨꯒꯁꯨ ꯃꯔꯤ ꯂꯩꯅꯩꯗꯤ, ꯍꯧꯖꯤꯛꯀꯤ ꯄꯣꯄꯤꯠꯇꯧꯅ ꯑꯉꯥꯡꯒꯤ ꯄꯣꯄꯤꯠꯀꯤ ꯇꯣꯏꯗꯧꯅ ꯅꯝꯃꯝꯕ ꯖꯒꯥꯗꯨ, ꯃꯗꯨꯗꯤ ꯑꯣꯜꯃꯣꯁ 100%ꯅꯦꯕ꯫ 100%ꯅꯦꯕ꯫ ꯑꯗꯨꯅ ꯑꯩ ꯚꯣꯠꯁꯦ ꯄꯨꯟꯁꯤꯗ ꯑꯗꯨꯝ ꯑꯩ ꯑꯗꯨꯝ ꯊꯥꯗꯖꯔꯛꯏ, ꯑꯗꯨꯒ ꯇꯧꯕꯇꯕꯨ ꯑꯩ ꯄꯨꯟꯁꯤꯗ ꯕꯦꯂꯣꯠ ꯕꯣꯛꯁ ꯎꯗ꯭ꯔꯤ, ꯑꯗꯨꯒ EVM machine ꯎꯗ꯭ꯔꯤ ꯀꯥꯏꯗꯣ꯫ ꯑꯗꯨꯒꯨꯝꯕ ꯃꯌꯥꯝꯁꯨ ꯂꯩꯔꯤꯕꯅꯤ, ꯄꯥꯔꯁꯦꯟꯇꯦꯖ ꯋꯥꯡꯕꯒꯤ ꯃꯔꯝꯁꯦ꯫ ꯑꯣꯀꯦ꯫ ꯁꯤꯁꯨ, ꯑꯗꯨꯁꯨ ꯈꯔꯗꯤ ꯑꯗꯨꯝ ꯌꯥꯎꯕꯒꯤ ꯐꯤꯕꯝꯁꯤ, ꯃꯔꯨꯑꯣꯏꯅ ꯃꯅꯨꯡ ꯍꯟꯖꯟꯕ, ꯑꯗꯒꯤ ꯀꯅꯥꯒꯨꯝꯕ ꯁꯛꯇꯤ ꯂꯩꯕ ꯀꯥꯡꯕꯨꯅ ꯀꯟꯇ꯭ꯔꯣꯜ ꯇꯧꯕꯗꯗꯤ ꯑꯗꯨꯁꯨ ꯑꯣꯏꯗꯣꯏꯅꯦꯕ꯫ ꯍꯣꯏ, ꯁꯥꯔ꯫ ꯍꯥꯏꯗꯤ ꯑꯥꯏꯗꯦꯟꯇꯤꯇꯤ ꯀꯥꯔꯗꯁꯤ ꯑꯩꯈꯣꯏꯅ 12 ꯗꯔꯀꯥꯔ ꯂꯩꯔꯒꯁꯨ, ꯑꯗꯨꯒꯤ ꯃꯅꯨꯡꯗꯨꯗ ꯃꯣꯏꯗꯤ ꯒꯟꯅꯒ ꯑꯣꯏꯕ ꯑꯥꯏꯗꯦꯟꯇꯤꯇꯤ ꯀꯥꯔꯗꯁꯦ꯫ ꯑꯗꯨꯁꯨ ꯑꯗꯨꯝ ꯌꯥꯎꯔꯝꯕꯁꯨ ꯌꯥꯏ, ꯌꯥꯎꯔꯝꯗꯕꯁꯨ ꯌꯥꯏ꯫ ꯑꯦꯅꯤꯋꯦ, ꯃꯅꯤ ꯑꯃꯁꯨꯡ ꯃꯁꯜ ꯄꯋꯥꯔꯅ ꯌꯥꯝꯅ ꯍꯦꯟꯅ ꯗꯣꯃꯤꯅꯦꯠ ꯇꯧꯕ, ꯑꯇꯩ ꯏꯁꯨꯅ ꯗꯣꯃꯤꯅꯦꯠ ꯇꯧꯗꯕ ꯏꯂꯦꯛꯁꯟꯗꯗꯤ ꯚꯣꯇꯔ ꯇꯔꯟꯑꯥꯎꯠꯁꯦ, ꯃꯁꯤ ꯍꯥꯏꯔꯤꯕ ꯑꯅꯤꯗꯨꯒꯁꯨ ꯃꯗꯨ ꯍꯛꯊꯦꯡꯅꯅ ꯑꯃꯗꯤ ꯅꯥꯀꯣꯏꯅꯅ ꯃꯔꯤ ꯂꯩꯅꯅꯦꯕ꯫ ꯁꯥꯔ, ꯏꯟꯇꯔꯦꯁꯇꯤꯡꯂꯤ, ꯁꯥꯔꯅ ꯉꯁꯥꯏ ꯍꯥꯏꯕꯤꯕ UPꯗꯗꯤ ꯏꯂꯦꯛꯁꯟꯁꯤ ꯏꯁꯨ ꯕꯦꯁ ꯏꯂꯦꯛꯁꯟ ꯑꯣꯏꯕ ꯉꯝꯃꯦ, ꯑꯗꯨꯒ ꯃꯅꯤꯄꯨꯔꯗꯗꯤ ꯍꯟꯗꯛꯀꯤ ꯃꯇꯥꯡꯁꯤꯗ ꯉꯝꯗꯦ ꯍꯥꯏꯕꯅꯤ꯫ UPꯒꯤ, ꯁꯥꯔ, ꯐꯤꯐ ꯐꯦꯁ ꯑꯃꯁꯨꯡ ꯁꯤꯛꯁ ꯐꯦꯁꯇ ꯂꯩꯔꯤꯕ ꯚꯣꯇꯤꯡ ꯇꯔꯟꯑꯥꯎꯠꯁꯤ 55%ꯒ 56%ꯒꯅꯤ, ꯁꯥꯔ꯫ ꯑꯗꯨꯒ ꯏꯟꯇꯔꯦꯁꯇꯤꯡꯂꯤ, ꯃꯅꯤꯄꯨꯔꯗꯅ ꯃꯃꯥꯡꯗ 86%ꯅꯤ, ꯏꯠ ꯋꯥꯁ ꯑꯣꯜꯁꯣ ꯔꯦꯀꯣꯔꯗꯅꯤ, 2017ꯒꯤ 11ꯁꯨꯕ ꯃꯅꯤꯄꯨꯔ ꯕꯤꯙꯥꯟ ꯁꯚꯥ ꯏꯂꯦꯛꯁꯟꯁꯦ꯫ ꯑꯗꯨꯒ, ꯁꯥꯔ, ꯍꯟꯗꯛꯀꯤꯁꯤꯅ ꯑꯃꯨꯛꯀ 88.63ꯅꯤ ꯂꯥꯛꯏꯁꯦ, ꯁꯥꯔ꯫ ꯁ꯭ꯋꯥꯏꯗ ꯏꯟꯗꯤꯌꯥꯒꯤ ꯃꯦꯟꯂꯦꯟꯒꯤ ꯄ꯭ꯔꯥꯏꯝ ꯃꯤꯅꯤꯁꯇꯔ ꯄꯣꯛꯏꯕ ꯃꯐꯝ, ꯌꯨꯅꯤꯌꯟ ꯃꯤꯅꯤꯁꯇꯔ ꯃꯌꯥꯝ ꯑꯃ ꯄꯣꯛꯏꯕ ꯃꯐꯝ, ꯍꯥꯏꯔꯤꯕ ꯃꯐꯝꯁꯤꯡꯗꯨꯗ 55, 56ꯀꯤ ꯑꯩꯈꯣꯏ ꯔꯦꯠꯇ ꯂꯩꯔꯀꯥꯟꯗ ꯃꯅꯤꯄꯨꯔꯗ 86 ꯌꯧꯔꯤꯁꯦ, ꯃꯅꯤꯄꯨꯔꯒꯤ ꯄꯤꯄꯜꯁꯤꯡꯅ ꯀꯥ ꯍꯦꯟꯅ ꯗꯦꯃꯣꯀ꯭ꯔꯦꯇꯤꯛ ꯑꯣꯏꯈ꯭ꯔꯕ꯭ꯔꯥ, ꯅꯠꯇ꯭ꯔꯒꯅ ECIꯒꯤ ꯋꯥꯔꯛ ꯑꯗꯨꯒ ꯏꯟꯚꯣꯜꯚꯃꯦꯟꯁꯦ, ꯑꯦꯋꯥꯔꯅꯦꯁ ꯄ꯭ꯔꯣꯒ꯭ꯔꯥꯝꯒꯁꯤꯅ ꯌꯥꯝ ꯍꯦꯟꯅ ꯏꯐꯤꯁꯤꯌꯦꯟ ꯑꯣꯏꯕꯅ ꯃꯔꯝ ꯑꯣꯏꯗꯣꯏꯔꯥ, ꯁꯥꯔ? ꯀꯃꯥꯏꯅ ꯌꯦꯡꯕꯤ ꯀꯝꯄꯦꯔꯤꯖꯟꯁꯦ? ꯐꯥꯒꯤ ꯑꯣꯏꯅ ꯍꯥꯏꯔꯀꯥꯟꯗ ꯊꯥꯎ ꯍꯥꯟꯕꯒꯤ, ꯊꯣꯔꯛꯅꯕꯒꯤ ꯊꯥꯎ ꯍꯥꯟꯕꯒꯤ ꯆꯥꯡꯁꯦ ꯑꯩꯈꯣꯏꯅ ꯍꯦꯜꯂꯝꯕꯁꯨ ꯌꯥꯏꯀꯣ꯫ ꯍꯥꯏꯗꯤ ꯊꯥꯎ ꯍꯥꯟꯕꯩ, ꯊꯥꯎ ꯌꯥꯎꯗ꯭ꯔꯒꯗꯤ ꯊꯣꯛꯄꯁꯤ ꯑꯩ ꯅꯦꯝꯅꯤ ꯈꯜꯂꯤ꯫ ꯑꯗꯨꯅ ꯍꯌꯦꯡ ꯏꯂꯦꯛꯁꯟꯅꯤ, ꯍꯪꯆꯤꯠ ꯏꯂꯦꯛꯁꯟꯅꯤ ꯍꯥꯏꯕꯗ ꯃꯤꯠ ꯅꯥꯁꯤ ꯌꯥꯝꯅ ꯑꯩꯈꯣꯏꯒꯤ ꯑꯦꯛꯇꯤꯚ ꯑꯣꯏꯕ ꯍꯥꯏꯇꯥꯔꯦ, ꯃꯤꯠ ꯌꯥꯝ ꯁꯤꯡꯕ꯫ ꯑꯗꯨꯒ ꯏꯂꯦꯛꯁꯟ ꯅꯨꯃꯤꯠꯀꯤ ꯀ꯭ꯌꯨ ꯂꯦꯡꯉꯝꯕ ꯃꯇꯝꯗꯗꯤ ꯑꯣꯚꯔꯗꯣꯁꯒ ꯑꯣꯏꯕꯗꯧꯅ ꯑꯩꯈꯣꯏꯒꯤ ꯂꯦꯞꯄꯝꯕꯁꯨ ꯌꯥꯝ ꯌꯥꯎꯋꯦꯕ꯫ ꯇꯔꯨ ꯇꯔꯨꯒ ꯃꯤꯠꯀꯁꯦ ꯇꯔꯨ ꯇꯔꯨ ꯄꯥꯡꯗꯅ ꯉꯁꯥꯏꯒꯤ ꯍꯥꯏꯐꯦꯠꯀ ꯌꯦꯡꯕꯗꯁꯨ ꯏꯀꯥꯏꯔꯛꯄ ꯇꯧꯗꯅ ꯑꯩꯈꯣꯏꯒꯤ ꯂꯨꯞꯊꯔꯒ ꯂꯩꯕꯁꯨ ꯌꯥꯝ ꯌꯥꯎꯋꯦꯕ꯫ ꯑꯣꯚꯔꯗꯣꯁ ꯍꯥꯏꯗꯤ ꯃꯌꯥꯝ ꯆꯪꯅ ꯊꯥꯖꯤꯜꯂꯛꯄ ꯑꯃꯈꯛꯇꯒꯤ ꯅꯠꯇꯕ, ꯃꯌꯥꯝ ꯆꯪꯅ ꯊꯥꯖꯤꯜꯂꯛꯄꯗꯨꯗꯒꯤꯀꯣ, ꯁꯣꯝꯗꯒꯤꯅ 6, ꯁꯣꯝꯗꯒꯤꯅ 4, ꯁꯣꯝꯗꯒꯤ 2 ꯄꯨꯂꯞꯀ ꯊꯥꯖꯤꯜꯂꯛꯄꯒꯁꯨ ꯌꯥꯎꯗꯅ꯫ ꯑꯗꯨꯅ ꯑꯩꯗꯤ ꯂꯣꯏꯅꯃꯛ ꯅꯨꯡꯁꯤ, ꯂꯣꯏꯅꯃꯛ ꯇꯧꯅꯤ ꯑꯗꯣ꯫ ꯑꯗꯨꯒꯤ ꯐꯤꯕꯝꯗꯨꯗ ꯇꯧꯕꯁꯨ ꯑꯗꯨꯝ ꯌꯥꯎꯔꯝꯅꯤ꯫ ꯑꯦꯅꯤꯋꯦ, ꯃꯅꯤꯄꯨꯔꯒꯤ ꯚꯣꯇꯔ ꯇꯔꯟ ꯑꯥꯎꯠꯇꯤ ꯍꯥꯟꯅꯗꯒꯤ ꯃꯥꯡꯂꯝꯆꯠꯇꯒꯤꯁꯨ ꯑꯩꯈꯣꯏ ꯑꯗꯨꯝ ꯋꯥꯡꯅ ꯂꯥꯛꯏ꯫ ꯑꯗꯨꯒ UP ꯍꯧꯖꯤꯛ ꯑꯩꯈꯣꯏꯅ ꯀꯔꯤ ꯃꯤꯔꯥꯖꯅ ꯄꯜꯂꯤꯕ ꯎꯠꯇꯔ ꯄ꯭ꯔꯗꯦꯁ, ꯄꯟꯖꯥꯕ, ꯑꯗꯨꯒ ꯒꯋꯥ, ꯎꯠꯇꯔꯈꯥꯟ, ꯁꯤꯗꯒꯤ ꯑꯗꯨꯝ ꯃꯅꯤꯄꯨꯔꯅ ꯍꯦꯜꯂꯒ ꯂꯥꯛꯏ꯫ ꯑꯗꯣ ꯍꯟꯗꯛꯀꯤꯁꯤꯗꯁꯨ ꯈ꯭ꯋꯥꯏ ꯋꯥꯡꯉꯤꯁꯤ ꯒꯋꯥꯗꯤ ꯌꯥꯝ ꯋꯥꯡꯉꯤ꯫ ꯖꯦꯅꯔꯦꯂꯤ ꯒꯋꯥ ꯋꯥꯡꯉꯤ, ꯃꯊꯪꯗ ꯄꯟꯖꯥꯕ ꯑꯗꯨꯝ ꯑꯣꯏꯗꯣꯏꯅꯦꯕ꯫ ꯑꯗꯣ ꯄꯟꯖꯥꯕꯇꯒꯤꯁꯨ ꯒꯋꯥꯗꯒꯤꯁꯨ ꯃꯅꯤꯄꯨꯔꯅ ꯑꯗꯨꯝ ꯋꯥꯡꯉꯦꯕ꯫ ꯑꯗꯨꯅ ꯍꯥꯟꯅꯗꯒꯤ ꯑꯩꯈꯣꯏꯗ ꯚꯣꯇꯔ ꯇꯔꯟ ꯑꯥꯎꯠꯁꯤ ꯑꯗꯨꯝ ꯋꯥꯡꯅ ꯂꯩ꯫ ꯑꯗꯨꯒ ꯃꯥꯒꯤ ꯋꯥꯡꯉꯤꯕꯁꯤꯡꯁꯤ ꯃꯔꯛꯇ ꯅꯨꯄꯤꯒꯤ ꯇꯔꯟ ꯑꯥꯎꯠꯁꯤꯅ ꯑꯃꯨꯛꯀꯁꯨ ꯍꯦꯜꯂꯦ꯫ ꯌꯦꯁ, ꯌꯦꯁ꯫ ꯑꯗꯨꯅ ꯃꯃꯥꯡꯒꯤ ꯂꯣꯛ ꯁꯚꯥꯒꯤ ꯏꯂꯦꯛꯁꯟꯗꯨꯗ ꯃꯥꯒꯤ ꯑꯦꯁꯦꯝꯕ꯭ꯂꯤ ꯁꯦꯒꯃꯦꯟ 60ꯒꯤ ꯃꯅꯨꯡꯗ 53ꯗꯤ ꯅꯨꯄꯤꯅ ꯃꯥꯒꯤ ꯍꯦꯟꯅ ꯅꯨꯄꯥ ꯃꯁꯤꯡꯗꯒꯤ ꯍꯦꯟꯅ ꯊꯥꯗꯩꯌꯦꯕ꯫ ꯑꯗꯨꯅꯅꯦ ꯑꯩꯅ ꯍꯥꯏꯖꯕꯗꯣ, ꯑꯦꯁꯦꯝꯕ꯭ꯂꯤ ꯁꯦꯒꯃꯦꯟ 60ꯁꯤꯗ ꯅꯨꯄꯤ 60 ꯂꯦꯞꯄꯕ, ꯑꯗꯨ ꯑꯣꯏꯔꯒ ꯅꯨꯄꯤꯅ ꯅꯨꯄꯤꯗ ꯊꯥꯗꯔꯕ, ꯑꯗꯨꯒꯤ ꯅꯨꯄꯤ 53 ꯃꯅꯤꯄꯨꯔꯗ ꯚꯣꯠ ꯀꯥꯒꯅꯤꯅ ꯍꯥꯏꯔꯤꯗꯣ꯫ ꯑꯗꯨꯅ ꯚꯣꯇꯔ ꯇꯔꯟ ꯑꯥꯎꯠꯁꯦ ꯅꯨꯄꯤ ꯌꯥꯝꯅ ꯊꯣꯛꯑꯦꯕ꯫ ꯑꯣꯀꯦ꯫ ꯑꯗꯨꯅ ꯃꯅꯤꯄꯨꯔꯁꯤ ꯍꯣꯏ ꯌꯥꯝ ꯆꯥꯎꯕ ꯅꯠꯇꯦ, ꯑꯩꯈꯣꯏꯁꯦ ꯄꯤꯛꯏ, ꯑꯗꯒꯤ ꯑꯩꯈꯣꯏꯒꯤ ꯃꯤꯁꯤꯡꯁꯤ ꯏꯂꯦꯛꯁꯟꯗꯗꯤ ꯌꯥꯝ ꯊꯋꯥꯏ ꯌꯥꯎꯏ, ꯑꯩꯈꯣꯏ ꯂꯣꯏꯅ ꯎꯔꯦ, ꯍꯟꯗꯛꯅ ꯑꯃꯨꯛꯀ ꯍꯦꯟꯅ ꯌꯥꯎꯕꯗꯧꯅꯁꯨ ꯇꯧꯏ꯫ ꯍꯣꯏ, ꯑꯗꯨ ꯆꯤꯡꯗ ꯅꯠꯇ꯭ꯔꯒꯅ ꯍꯧꯖꯤꯛꯀꯤ ꯖꯒꯥ ꯈꯔꯗ, ꯇꯝꯄꯥꯛꯀꯤ ꯃꯐꯝꯗꯁꯨ ꯖꯒꯥ ꯈꯔꯗ ꯉꯁꯥꯏꯒꯤ "I on behalf of my family" ꯀꯥꯏꯅ ꯊꯥꯗꯕꯁꯨ ꯌꯥꯎꯔꯝꯒꯗ꯭ꯔꯥ? ꯑꯣꯀꯦ꯫ ꯌꯥꯅꯔꯒꯗꯤ꯫ ꯑꯣꯀꯦ꯫ ꯑꯗꯨꯅ ꯃꯁꯥꯏꯁꯤꯗꯗꯤ ꯃꯅꯨꯡꯗ ꯂꯩꯔꯤꯕ ꯑꯦꯖꯦꯟꯁꯤꯒꯤꯁꯨ ꯔꯣꯜ ꯌꯥꯝ ꯂꯩꯌꯦꯕ꯫ ꯌꯦꯁ꯫ ꯑꯗꯨꯒ ꯏꯔꯣꯏ ꯂꯣꯏꯕ ꯇꯥꯏꯅꯔꯛꯄꯗꯗꯤ ꯃꯥꯒꯤ ꯄꯣꯂꯤꯡ ꯄꯥꯔꯁꯣꯅꯦꯜ ꯑꯣꯐꯤꯁꯤꯌꯦꯜꯁꯤꯡꯗ ꯇꯥꯏꯅꯔꯛꯄ꯫ ꯃꯣꯏꯗꯤ ꯁꯝꯅ ꯍꯥꯏꯔꯕꯗ ꯚꯤꯛꯇꯤꯝ ꯑꯣꯐ the ꯁꯔꯀꯝꯁꯇꯦꯟꯁ ꯑꯣꯏꯔꯤꯅꯦꯕ꯫ ꯌꯦꯁ꯫ ꯑꯗꯨꯅ ꯉꯁꯥꯏꯒꯤ ꯆꯩꯔꯥꯛꯁꯨ ꯃꯥꯅ ꯐꯪꯕ, ꯍꯣꯏ, ꯁꯔ꯫ ꯗꯣꯁꯥꯁꯨ ꯃꯥꯅ ꯇꯥꯕ, ꯑꯗꯨ ꯋꯥ ꯂꯩꯇꯕ ꯅꯠꯇꯦ꯫ ꯑꯦꯅꯤꯋꯦ, ꯚꯣꯇꯤꯡ ꯇꯔꯟ ꯑꯥꯎꯠ ꯌꯥꯝꯅ ꯌꯥꯝꯕꯁꯤꯃꯗꯤ ꯑꯐꯕ ꯅ꯭ꯌꯨꯁꯅꯦꯅ ꯑꯩꯗꯤ ꯑꯗꯨꯝ ꯊꯝꯃꯦ꯫ Okay, thank you so much, sir. ꯃꯔꯛꯁꯤꯗ ꯂꯥꯏꯚ ꯀꯃꯦꯟꯇꯔꯤ ꯑꯃꯇ ꯂꯧꯖꯒꯦ꯫ ꯑꯩꯈꯣꯏ ꯂꯥꯏꯚ ꯀꯃꯦꯟꯇꯔꯤꯁꯤ ꯃꯃꯤ ꯇꯤꯚꯤꯒꯤ ꯑꯩꯈꯣꯏ ꯀꯔꯦꯁꯄꯣꯟꯗꯦꯟ ꯑꯗꯨꯒ ꯁ꯭ꯇꯥꯐ ꯔꯤꯄꯣꯔꯇꯔ ꯁꯍꯤꯗꯨꯔ ꯃꯥꯏꯕꯝ, ꯁꯍꯤꯗꯨꯔ ꯃꯥꯏꯕꯝꯅ ꯍꯧꯖꯤꯛ ꯂꯩꯔꯤꯕꯁꯦ ꯊꯧꯕꯥꯜ ꯗꯤꯁꯇ꯭ꯔꯤꯛꯀꯤ ꯃꯅꯨꯡ ꯆꯟꯅ ꯂꯩꯕ ꯂꯤꯂꯣꯡ ꯑꯦꯁꯦꯝꯕ꯭ꯂꯤ ꯀꯟꯁꯇꯤꯇ꯭ꯋꯦꯟꯁꯤꯗꯅꯤ꯫ ꯁꯍꯤꯗꯨꯔ, ꯁꯍꯤꯗꯨꯔ ꯂꯥꯏꯟꯗ ꯂꯩꯔꯦ꯫ ꯌꯦꯁ, ꯁꯍꯤꯗꯨꯔ ꯇꯥꯕꯤꯕ꯭ꯔꯥ? ꯁꯩꯗꯨꯔ, ꯃꯃꯤ ꯇꯤꯚꯤꯒꯤ ꯂꯥꯏꯚ ꯅ꯭ꯌꯨꯁ ꯗꯦꯁꯛꯇꯒꯤꯅꯤ꯫ ꯑꯩꯈꯣꯏ ꯃꯥꯡꯗ ꯎꯕꯤꯔꯤꯕꯁꯦ ꯍꯧꯖꯤꯛ ꯂꯤꯂꯣꯡ ꯑꯦꯁꯦꯝꯕ꯭ꯂꯤ ꯀꯟꯁꯇꯤꯇ꯭ꯋꯦꯟꯁꯤꯗ ꯍꯧꯖꯤꯛ ꯚꯣꯠ ꯊꯥꯗꯕꯒꯤ ꯃꯤꯠꯅ ꯎꯕ ꯄꯥꯎꯗꯝꯅꯤ, ꯂꯥꯏꯚ ꯀꯃꯦꯟꯇꯔꯤꯅꯤ꯫ ꯑꯗꯨꯒ ꯍꯥꯏꯔꯤꯕ ꯀꯃꯦꯟꯇꯔꯤꯁꯤꯒꯤ ꯃꯄꯨꯡ ꯑꯣꯏꯕ ꯊꯧꯗꯥꯡ ꯂꯧꯕꯤꯔꯤꯕꯁꯦ ꯃꯃꯤ ꯇꯤꯚꯤꯒꯤ ꯁ꯭ꯇꯥꯐ ꯔꯤꯄꯣꯔꯇꯔ ꯑꯩꯈꯣꯏ ꯁꯩꯗꯨꯔ ꯃꯥꯏꯕꯝꯅꯤ꯫ ꯁꯩꯗꯨꯔ ꯃꯥꯏꯕꯝ꯫ ꯄꯨꯟꯅ ꯚꯣꯇꯔ ꯀꯌꯥ ꯂꯩꯒꯦ ꯍꯪꯕꯅꯤ? ꯄꯥꯔꯁꯦꯟꯇꯦꯖ꯫ ꯑꯣꯀꯦ, ꯁꯩꯗꯨꯔ ꯃꯥꯏꯕꯝ ꯇꯥꯕꯤꯕ꯭ꯔꯥ? ꯑꯩꯈꯣꯏ ꯇꯦꯛꯅꯤꯀꯦꯜ ꯇꯤꯝꯅ ꯁꯩꯗꯨꯔ ꯃꯥꯏꯕꯝꯒ ꯑꯩꯒꯒꯤ ꯚꯣꯏꯁꯁꯦ ꯀꯅꯦꯛ ꯑꯝꯇ ꯇꯧꯕꯤꯌꯨ꯫ ꯁꯩꯗꯨꯔ ꯇꯥꯕꯤꯕ꯭ꯔꯥ? ꯇꯥꯔꯦ, ꯇꯥꯔꯦ꯫ ꯌꯦꯁ꯫ ꯑꯣ, ꯁꯩꯗꯨꯔ, ꯍꯧꯖꯤꯛꯁꯤ ꯂꯤꯂꯣꯡꯒꯤꯁꯦ ꯍꯧꯖꯤꯛ ꯀꯅꯥ, ꯀꯦꯟꯗꯤꯗꯦꯠ ꯀꯔꯝꯕꯅꯣ ꯑꯩꯈꯣꯏ ꯎꯅꯗꯣꯏꯁꯦ? ꯍꯧꯖꯤꯛꯁꯦ ꯂꯤꯂꯣꯡ ꯍꯥꯌꯔ ꯁꯦꯀꯦꯟꯗꯔꯤ ꯃꯗ꯭ꯔꯁꯥꯗ ꯂꯩꯔꯤ꯫ ꯃꯣꯏꯁꯤꯗ ꯄꯣꯂꯤꯡ ꯑꯅꯤ ꯄꯨꯜꯂꯦ꯫ ꯌꯦꯁ꯫ 30/19 ꯑꯃ, ꯑꯗꯨꯒ 30/20 ꯑꯃ꯫ ꯍꯧꯖꯤꯛ ꯍꯧꯖꯤꯛ ꯐꯥꯎꯕꯗꯤ ꯃꯣꯏ ꯁꯥꯟꯇꯤ ꯑꯣꯏꯅ, ꯌꯥꯝ ꯐꯖꯅ ꯁꯥꯟꯇꯤ ꯑꯣꯏꯅ ꯊꯥꯗꯅꯔꯤ꯫ ꯑꯍꯥꯟꯕ ꯄꯣꯂꯤꯡ 30/19ꯒꯤꯁꯦ, ꯌꯦꯁ꯫ ꯃꯣꯏ ꯚꯣꯇꯔ ꯃꯁꯤꯡ 803 ꯂꯩꯌꯦ, 803꯫ ꯑꯣꯀꯦ꯫ ꯑꯗꯨꯒ ꯇꯣꯇꯦꯜ ꯚꯣꯇꯔ, ꯑꯗꯒꯤ ꯄꯣꯂꯤꯡ ꯅꯝꯕꯔ 20ꯒꯤꯁꯤꯅ 785 ꯂꯩꯕ꯫ ꯑꯣꯀꯦ꯫ ꯑꯗꯨꯒ ꯃꯣꯏ ꯑꯍꯥꯟꯕꯒꯤꯁꯤ 164ꯃꯨꯛ ꯄꯣꯜ ꯇꯧꯈ꯭ꯔꯦ, 30/19ꯒꯤꯁꯦ꯫ ꯌꯦꯁ꯫ ꯑꯗꯨꯒ ꯄꯣꯂꯤꯡ ꯅꯝꯕꯔ 20ꯒꯤꯁꯤꯅꯕꯨ ꯍꯧꯖꯤꯛ ꯐꯥꯎꯕꯗꯤ 140 ꯄꯣꯜ ꯇꯧꯈ꯭ꯔꯦ꯫ ꯑꯗꯨ ꯌꯥꯝ ꯐꯖꯅ ꯁꯥꯟꯇꯤ ꯑꯣꯏꯅ ꯊꯥꯗꯅꯔꯤ, ꯈꯠꯅ ꯆꯩꯅꯕ ꯑꯣꯀꯦ, ꯍꯧꯖꯤꯛꯁꯦ ꯁꯩꯗꯨꯔꯒꯤ ꯑꯅꯛꯄꯗ ꯀꯦꯟꯗꯤꯗꯦꯠ ꯂꯩꯔꯒꯗꯤ ꯀꯦꯟꯗꯤꯗꯦꯠꯁꯤꯡꯗꯣ ꯂꯥꯏꯚ ꯏꯟꯇꯔꯚ꯭ꯌꯨ ꯇꯧꯕꯒꯤ ꯈꯨꯗꯣꯡꯆꯥꯕ ꯑꯝꯇ ꯂꯧꯃꯤꯟꯅꯁꯤ꯫ ꯂꯩꯒꯅꯤ, ꯂꯩꯒꯅꯤ, ꯑꯩ ꯇꯧꯖꯔꯛꯀꯦ ꯈꯤꯇꯪ꯫ Okay. Okay, please, please. ꯇꯣꯉꯥꯟ ꯇꯣꯉꯥꯟꯕ ꯀꯦꯟꯗ꯭ꯔꯁꯤꯡ ꯑꯁꯤꯗ ꯉꯁꯥꯏ ꯋꯥꯡꯈꯦꯝ ꯑꯦꯁꯦꯝꯕ꯭ꯂꯤ ꯀꯟꯁꯇꯤꯇ꯭ꯋꯦꯟꯁꯤꯒꯤ ꯑꯣꯏꯅꯗꯤ ꯍꯧꯖꯤꯛ ꯍꯧꯖꯤꯛ ꯄꯤꯔꯤꯕ ꯁꯤꯇꯤꯡ MLA ꯑꯁꯤꯅ BJPꯒꯤ ꯀꯦꯟꯗꯤꯗꯦꯠꯁꯤꯒꯤ ꯑꯦꯔꯤꯌꯥꯁꯤꯡꯗ ꯅꯝꯗꯅ ꯚꯣꯠ ꯊꯥꯗꯍꯟꯈꯤꯕꯒꯤ ꯋꯥꯐꯝ ꯑꯃ, ꯀꯝꯄ꯭ꯂꯦꯟ ꯑꯃꯗꯤ ꯑꯦꯂꯤꯒꯦꯁꯟ ꯑꯃꯗꯤ ꯂꯥꯛꯏ꯫ ꯃꯁꯤꯒꯤ ꯃꯊꯛꯇ ꯑꯩꯈꯣꯏꯅ ꯍꯧꯖꯤꯛ ꯇꯥꯖꯕꯗ ꯇꯣꯉꯥꯟ ꯇꯣꯉꯥꯟꯕ ꯀꯦꯟꯗ꯭ꯔꯁꯤꯡꯗ ꯄꯥꯝꯗꯕ ꯊꯧꯗꯣꯛ ꯈꯔ ꯊꯣꯛꯄꯒꯤ ꯋꯥꯐꯝ ꯑꯗꯨꯃꯛ ꯇꯥꯔꯤ꯫ ꯑꯗꯨꯕꯨ ꯃꯄꯨꯡ ꯑꯣꯏꯅ ꯏꯪꯅ ꯆꯤꯛꯅ ꯚꯣꯠ ꯊꯥꯗꯩ ꯍꯥꯏꯕꯒꯤ ꯋꯥꯐꯝꯁꯤꯗꯤ ꯑꯩꯈꯣꯏꯅ ꯎꯔꯤꯕꯁꯦ꯫ ꯑꯗꯨꯒ ꯍꯧꯖꯤꯛ ꯍꯧꯖꯤꯛ ꯃꯤꯌꯥꯝꯗ ꯃꯤꯠꯅ ꯎꯕ ꯄꯥꯎꯗꯝ ꯑꯃ, ꯂꯥꯏꯚ ꯀꯃꯦꯟꯇꯔꯤ ꯑꯃ ꯃꯤꯌꯥꯝꯅ ꯎꯕꯤꯔꯤꯕꯁꯦ ꯍꯧꯖꯤꯛ ꯂꯤꯂꯣꯡ ꯑꯦꯁꯦꯝꯕ꯭ꯂꯤ ꯀꯟꯁꯇꯤꯇ꯭ꯋꯦꯟꯁꯤꯅꯤ, ꯊꯧꯕꯥꯜ ꯗꯤꯁꯇ꯭ꯔꯤꯛꯀꯤ ꯃꯅꯨꯡ ꯆꯟꯅ ꯂꯩꯕ꯫ ꯍꯥꯏꯔꯤꯕ ꯀꯟꯁꯇꯤꯇ꯭ꯋꯦꯟꯁꯤ ꯑꯁꯤꯗ ꯇꯣꯉꯥꯟ ꯇꯣꯉꯥꯟꯕ ꯀꯦꯟꯗꯤꯗꯦꯠꯁꯤꯡꯅ ꯃꯤꯈꯜ ꯊꯦꯡꯅꯔꯤ꯫ ꯃꯄꯨꯡ ꯑꯣꯏꯅ ꯚꯥꯔꯇꯤꯌ ꯖꯅꯇꯥ ꯄꯥꯔꯇꯤꯒꯤ ꯌꯨꯝꯈꯥꯏꯕꯝ ꯑꯟꯇꯥꯁ ꯈꯥꯟ, ꯑꯗꯨꯒ ꯖꯅꯇꯥ ꯗꯜ ꯌꯨꯅꯥꯏꯇꯦꯗꯀꯤ ꯑꯕꯗꯨꯜ ꯅꯥꯁꯤꯔ, ꯍꯥꯟꯅꯒꯤ ꯑꯦꯛꯁ ꯃꯤꯅꯤꯁꯇꯔ, ꯑꯗꯨꯒ ꯁꯤꯇꯤꯡ MLAꯅ BJPꯒꯤ ꯍꯧꯖꯤꯛ ꯍꯧꯖꯤꯛ ꯀꯦꯟꯗꯤꯗꯦꯠ ꯑꯣꯏꯕꯤꯔꯤꯕ ꯁ꯭ꯔꯤ ꯑꯟꯇꯥꯁ ꯈꯥꯟꯅ ꯑꯣꯏꯕꯅꯤ꯫ ꯑꯗꯨꯒ ꯁ꯭ꯔꯤ ꯑꯟꯋꯥꯔ ꯍꯨꯁꯦꯟꯅ ꯀꯣꯡꯒ꯭ꯔꯦꯁ ꯄꯥꯔꯇꯤ ꯑꯩꯈꯣꯏꯒꯤ ꯀꯦꯟꯗꯤꯗꯦꯠ ꯑꯃ ꯑꯣꯏꯅ ꯁꯔꯨꯛ ꯌꯥꯕꯅꯤ꯫ ꯍꯧꯖꯤꯛ ꯑꯩꯈꯣꯏ ꯀꯦꯟꯗꯤꯗꯦꯠꯁꯤꯡ ꯎꯅꯅꯕꯒꯤ ꯇꯥꯟꯖꯥꯗꯨ ꯑꯩꯈꯣꯏ ꯁ꯭ꯇꯥꯐ ꯔꯤꯄꯣꯔꯇꯔ ꯁꯩꯗꯨꯔ ꯃꯥꯏꯕꯝꯅ ꯂꯧꯔꯤ꯫ ꯃꯐꯝ ꯑꯁꯤꯗꯗꯤ ꯌꯥꯝꯅ ꯏꯪꯅ ꯆꯤꯛꯅ ꯚꯣꯠ ꯊꯥꯗꯅꯕꯒꯤ ꯃꯃꯤ ꯇꯥꯔꯤ꯫ ꯑꯗꯨꯒ ꯍꯥꯏꯔꯤꯕ ꯄꯣꯂꯤꯡ ꯁ꯭ꯇꯦꯁꯟꯁꯤꯡ ꯑꯁꯤꯗ ꯃꯤ 803 ꯂꯩꯕꯒꯤ ꯃꯅꯨꯡꯗ ꯃꯤ 120 ꯐꯥꯎꯕꯗꯤ ꯍꯧꯖꯤꯛ ꯐꯥꯎꯕꯗ ꯄꯣꯜ ꯇꯧꯈ꯭ꯔꯦ ꯍꯥꯏꯕꯒꯤ ꯔꯤꯄꯣꯔꯠ ꯑꯃꯗꯤ ꯂꯥꯛꯈ꯭ꯔꯦ꯫ ꯑꯗ ꯑꯩꯈꯣꯏ ꯃꯥꯡꯗ ꯍꯧꯖꯤꯛ ꯀꯦꯟꯗꯤꯗꯦꯠ ꯑꯃ ꯂꯥꯛꯄꯒꯤ ꯃꯃꯤ ꯇꯥꯔꯤ꯫ ꯍꯜꯂꯣ꯫ ꯍꯜꯂꯣ꯫ ꯀꯦꯟꯗꯤꯗꯦꯠꯁꯦ ꯀꯅꯥ ꯑꯣꯏꯗꯣꯏꯅꯣ? ꯑꯩꯅ ꯍꯧꯖꯤꯛ ꯍꯧꯖꯤꯛ ꯎꯅꯖꯔꯤꯕ ꯀꯦꯟꯗꯤꯗꯦꯠꯁꯤ ꯂꯤꯂꯣꯡ ꯑꯦꯁꯦꯝꯕ꯭ꯂꯤ ꯀꯟꯁꯇꯤꯇ꯭ꯋꯦꯟꯁꯤꯗ ꯏꯟꯗꯤꯄꯦꯟꯗꯦꯟꯒꯤ ꯃꯤꯔꯦꯞ ꯑꯣꯏꯅ ꯊꯣꯛꯏꯕ MD ꯏꯔꯁꯥꯗ ꯍꯨꯁꯦꯟ ꯍꯥꯏꯕꯗꯨꯅꯤꯀꯣ꯫ ꯃꯥꯁꯤ ꯑꯣꯀꯦ꯫ ꯑꯣꯖꯥ, ꯍꯧꯖꯤꯛ ꯐꯥꯎꯕꯗ ꯑꯇꯣꯞ ꯑꯇꯣꯞꯄ ꯄꯣꯂꯤꯡꯁꯤꯡ ꯆꯠꯂꯝꯗꯧꯁꯨ ꯃꯥꯜꯂꯦ꯫ ꯀꯔꯝꯕ ꯁ꯭ꯇꯦꯞ, ꯀꯃꯥꯏꯅ ꯇꯧꯕꯒꯦ? ꯑꯩ ꯍꯧꯖꯤꯛ ꯐꯥꯎꯕꯗ ꯄꯣꯂꯤꯡ ꯁ꯭ꯇꯦꯁꯟ 10ꯒ ꯁꯝꯊꯤꯡ ꯚꯣꯠ ꯆꯠꯆꯔꯨꯔꯦ꯫ ꯃꯐꯝꯗꯨꯗ ꯑꯜꯂꯥꯒꯤ ꯔꯍꯃꯠ ꯐꯔꯖꯥꯟꯗꯒꯤ ꯍꯥꯏꯕ ꯇꯥꯔꯦ, ꯄꯤꯁꯐꯨꯜꯂꯤ ꯁꯤꯆꯨꯋꯦꯁꯟ ꯑꯗꯨꯛꯀꯤ ꯃꯇꯤꯛ ꯐꯖꯅ free and fair election conduct ꯇꯧꯍꯧꯔꯤ ꯇꯁꯦꯡꯅꯃꯛꯀꯤ ꯍꯧꯖꯤꯛ ꯐꯥꯎꯕꯗ꯫ ꯑꯗꯨ ꯏꯟ ꯗ ꯏꯚꯤꯅꯤꯡ ꯇꯥꯏꯝꯗ ꯀꯔꯤ ꯀꯔꯤ ꯁꯝꯋꯦꯌꯔ ꯑꯦꯔꯤꯌꯥꯗ ꯑꯟꯋꯥꯟꯇꯦꯗ ꯑꯩꯈꯣꯏꯒꯤ ꯁꯤꯆꯨꯋꯦꯁꯟ ꯑꯣꯏꯔꯛꯄ ꯌꯥꯏ ꯍꯥꯏꯕꯒꯤ ꯑꯀꯤꯕꯁꯨ ꯂꯩꯇꯕꯗꯤ ꯅꯠꯇꯦ꯫ ꯃꯔꯝꯗꯤ ꯉꯔꯥꯡꯃꯛ ꯅꯨꯡꯗꯥꯡꯗ ꯃꯈꯥ ꯂꯩꯀꯥꯏꯒꯤ ꯀꯣꯟꯖꯤꯜ ꯀꯧꯕ 30/9, 10 ꯑꯦꯔꯤꯌꯥꯗ ꯑꯩꯒꯤ ꯏꯂꯦꯛꯁꯟ ꯑꯦꯖꯦꯟ ꯑꯃ ꯑꯩꯈꯣꯏꯒꯤ ꯑꯣꯏꯅꯥꯝꯂꯣꯝꯗꯒꯤ ꯂꯥꯛꯆꯕꯅꯤ꯫ ꯇꯁꯦꯡꯅ ꯏꯆꯝ ꯆꯝꯅ ꯂꯥꯛꯆꯕꯅꯤ꯫ ꯃꯌꯨꯝꯗ ꯍꯜꯂꯛꯄ ꯂꯝꯕꯤꯗ ꯃꯈꯣꯏꯅ ꯇꯥꯔꯒꯦꯠ ꯇꯧꯗꯨꯅ ꯒꯥꯔꯤꯗ ꯑꯦꯇꯦꯛ ꯇꯧꯔꯒ ꯃꯁꯥ ꯁꯣꯛꯇꯅ ꯍꯧꯖꯤꯛ ꯃꯥ ꯍꯣꯁꯄꯤꯇꯥꯂꯥꯏꯁ ꯇꯧꯔꯕ ꯃꯇꯨꯡꯗ ꯅꯣꯔꯃꯦꯜ ꯈꯤꯇꯪ ꯑꯣꯏꯔꯛꯇꯅ ꯃꯌꯨꯝꯗ ꯀꯨꯝꯃꯛꯈ꯭ꯔꯦ꯫ ꯑꯗꯨꯅꯤ ꯑꯩꯅ SP ꯁꯥꯍꯥꯕ, ꯍꯧꯖꯤꯛ ꯍꯧꯖꯤꯛ ꯑꯦꯗꯤꯁꯅꯦꯜ SP ꯑꯩꯈꯣꯏꯒꯤ ꯃꯌꯥꯏ ꯂꯩꯀꯥꯏꯗ ꯊꯦꯡꯅꯖꯔꯛꯏ꯫ ꯃꯍꯥꯛ ꯑꯩꯅ ꯈꯥꯝꯃꯒ ꯑꯩꯅ ꯃꯉꯣꯟꯗꯁꯨ ꯍꯥꯏꯔꯝꯃꯤ, ꯏꯟꯐꯣꯔꯃꯦꯁꯟ ꯄꯤꯔꯝꯃꯤ, "SP ꯁꯥꯍꯥꯕ, ꯅꯍꯥꯛꯅ ꯈꯔ ꯇꯥꯏꯝ, ꯍꯣꯔꯦꯟ ꯏꯚꯤꯅꯤꯡ ꯇꯥꯏꯝꯗ ꯀꯔꯤꯒꯨꯝꯕ ꯍꯥꯏꯄꯔ ꯁꯦꯟꯁꯤꯇꯤꯚ ꯑꯦꯔꯤꯌꯥ ꯊꯣꯛꯂꯛꯄ ꯇꯥꯔꯒꯗꯤ ꯌꯥꯝꯅ ꯂꯥꯏꯕꯛ ꯊꯤꯒꯅꯤ꯫ ꯑꯩꯈꯣꯏꯒꯤ ꯄ꯭ꯔꯖꯥꯒꯤ ꯃꯔꯛꯇ ꯅꯨꯡꯉꯥꯏꯅꯗꯕ ꯇꯦꯟꯁꯟ ꯃꯌꯥꯝ ꯂꯩꯔꯛꯇꯨꯅ ꯅꯨꯡꯁꯤꯅꯗꯕ ꯃꯥꯍꯣꯜ ꯑꯃ ꯑꯣꯏꯔꯛꯀꯅꯤ" ꯍꯥꯏꯗꯅ ꯑꯩ ꯃꯉꯣꯟꯗ ꯏꯟꯐꯣꯔꯃꯦꯁꯟ ꯄꯤꯔꯝꯃꯒ ꯃꯐꯝꯁꯤꯗ ꯌꯧꯖꯔꯛꯏꯁꯤꯅꯤ꯫ ꯂꯤꯂꯣꯡ ACꯕꯨ ꯑꯗ ꯄꯣꯂꯤꯡ ꯀꯌꯥꯃꯨꯛ ꯂꯩꯒꯦ? ꯄꯣꯂꯤꯡ ꯃꯁꯤꯡ? 44 ꯂꯩ꯫ 44ꯁꯤ ꯑꯣꯖꯥ ꯄꯣꯂꯤꯡ ꯀꯌꯥꯝ ꯔꯥꯎꯟ ꯆꯠꯆꯔꯨꯔꯦ? ꯑꯩ ꯄꯣꯂꯤꯡ 11, 2ꯃꯨꯛ ꯆꯠꯆꯔꯨꯔꯦ꯫ ꯑꯇꯣꯞꯄꯁꯨ ꯑꯇꯣꯞꯄꯁꯨ ꯑꯩ ꯆꯠꯈꯤꯗꯧ ꯅꯠꯇ꯭ꯔꯥ? ꯆꯠꯈꯤꯒꯅꯤ꯫ ꯃꯗꯨ ꯃꯥꯏ ꯄꯥꯛꯀꯅꯤ ꯍꯥꯏꯕꯒꯤ ꯊꯥꯖꯕꯁꯤ ꯀꯃꯥꯏꯅ ꯂꯩꯌꯦꯅ ꯍꯥꯏꯕꯤ? ꯑꯩꯈꯣꯏꯒꯤ ꯂꯤꯂꯣꯡ ꯀꯦꯟꯗ꯭ꯔꯁꯤꯗꯒꯤ ꯌꯥꯝꯅ ꯐꯕ, ꯃꯇꯤꯛ ꯆꯥꯕ, ꯂꯤꯂꯣꯡꯗ ꯄꯣꯛꯄ, ꯂꯤꯂꯣꯡꯗ ꯆꯥꯎꯕ, ꯁꯨꯡꯁꯣꯏ ꯁꯣꯏꯗꯅ ꯂꯥꯛꯀꯗꯧꯔꯤꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ 12ꯁꯨꯕ ꯃꯤꯈꯜ ꯑꯁꯤꯗ ꯑꯦꯁꯦꯝꯕ꯭ꯂꯤ ꯌꯧꯔꯒꯅꯤ꯫ ꯑꯗꯨꯒ ꯆꯍꯤ ꯑꯃꯒ ꯊꯥ ꯈꯔꯁꯤꯗ ꯑꯃꯝꯕꯒꯤ ꯑꯩꯈꯣꯏ ꯁꯛꯇꯝꯗꯧꯅ ꯍꯤꯡꯉꯝꯕ ꯂꯤꯂꯣꯡ ꯀꯦꯟꯗ꯭ꯔꯁꯦ ꯃꯉꯥꯜ ꯁꯨꯡꯁꯣꯏ ꯁꯣꯏꯗꯅ ꯐꯪꯖꯒꯅꯤ ꯍꯥꯏꯕꯁꯦ ꯑꯩ ꯄ꯭ꯔꯖꯥꯗꯒꯤ ꯊꯥꯖꯕꯁꯨꯅꯤ꯫ ꯑꯗꯨꯒ ꯑꯣꯖꯥꯒꯤ ꯈ꯭ꯋꯥꯏꯗꯒꯤ ꯅꯛꯅꯕ ꯂꯝꯕꯥꯁꯤ ꯀꯅꯥ ꯑꯣꯏꯒꯅꯤ ꯈꯜꯂꯤ, ꯑꯣꯖꯥ? ꯑꯩꯒꯤ ꯈ꯭ꯋꯥꯏꯗꯒꯤ, ꯑꯩ BJPꯗꯤ ꯂꯤꯂꯣꯡꯁꯤꯗꯗꯤ ꯈꯟꯕꯨ ꯈꯟꯅꯗ꯭ꯔꯦ꯫ JDUꯒ ꯁꯣꯏꯗꯅ ꯑꯩ ꯂꯝꯕꯥꯁꯤ ꯑꯀꯟꯕ ꯑꯣꯏꯒꯅꯤ ꯊꯥꯖꯩ꯫ JDUꯒ ꯈ꯭ꯋꯥꯏꯗꯒꯤ ꯅꯛꯅꯒꯅꯦꯕ? ꯈ꯭ꯋꯥꯏꯗꯒꯤ ꯅꯛꯅꯒꯅꯤ꯫ ꯑꯣ꯫ ꯑꯩ ꯊꯥꯖꯩ꯫ ꯚꯣꯠ ꯀꯥꯒꯅꯤ ꯍꯥꯏꯕꯒꯤ ꯆꯞ ꯆꯥꯕ ꯊꯥꯖꯕꯁꯨ ꯑꯣꯖꯥꯗ꯫ ꯑꯜꯂꯥꯍꯅ ꯊꯧꯖꯥꯜ ꯇꯧꯕꯤꯔꯗꯤ, ꯄ꯭ꯔꯖꯥꯅ ꯐꯨꯜ ꯁꯄꯣꯔꯠ ꯄꯤꯕꯤꯔꯗꯤ꯫ Why not? ꯂꯤꯂꯣꯡ ꯄ꯭ꯔꯖꯥ ꯃꯌꯥꯝꯅ ꯏꯁꯠꯇ ꯚꯣꯠ ꯐꯪꯒꯗꯧꯔꯤꯁꯤꯒꯤ ꯃꯔꯨꯑꯣꯏꯕ ꯃꯔꯝꯁꯤ ꯀꯔꯤ ꯀꯔꯤꯅ ꯑꯣꯏꯒꯅꯤ ꯍꯥꯏ? ꯃꯥꯏ ꯄꯥꯛꯇꯦ ꯍꯥꯏꯅ ꯂꯧꯔꯒꯁꯨ, ꯑꯦꯅꯤ ꯂꯤꯂꯣꯡ ꯃꯆꯥ ꯑꯃ ꯁꯨꯡꯁꯣꯏ ꯁꯣꯏꯗꯅ ꯃꯥꯏ ꯄꯥꯛꯄ ꯇꯥꯔꯒꯗꯤ ꯃꯗꯨꯁꯨ ꯑꯩꯒꯤ ꯚꯤꯛꯇꯔꯤꯅꯤ ꯍꯥꯏꯖꯒꯦ꯫ Thank you so much. ꯌꯥꯝ ꯐꯔꯦ, ꯌꯥꯝ ꯐꯔꯦ꯫ ꯑꯣꯀꯦ, ꯁꯩꯗꯨꯔ ꯃꯥꯈꯣꯟ, ꯃꯈꯥ ꯇꯥꯅ꯫ ꯀꯦꯟꯗꯤꯗꯦꯠꯁꯤ ꯃꯥ ꯈꯤꯇꯪ ꯑꯊꯨꯕ ꯑꯃ ꯁꯣꯝꯗ ꯀꯧꯔꯛꯇꯅ ꯃꯥꯁꯦ ꯍꯥꯏꯗꯣꯛꯈ꯭ꯔꯦ꯫ ꯑꯗꯨ ꯃꯈꯥ ꯇꯥꯕ ꯑꯩꯈꯣꯏ ꯑꯇꯣꯞꯄ ꯀꯦꯟꯗꯤꯗꯦꯠꯁꯤꯡ, ꯀꯦꯟꯗꯤꯗꯦꯠ ꯃꯔꯤ ꯎꯅꯗꯧꯕ ꯋꯥꯠꯂꯤ꯫ ꯂꯤꯂꯣꯡꯗ ꯀꯦꯟꯗꯤꯗꯦꯠ ꯃꯉꯥꯅꯤ ꯊꯣꯛꯏꯁꯦ꯫ ꯏꯟꯗꯤꯄꯦꯟꯗꯦꯟꯗ ꯑꯅꯤ ꯑꯃ, JDUꯗ ꯑꯃ, BJPꯗ ꯑꯃ, ꯑꯗꯨꯒ ꯑꯃꯅ INCꯗ ꯊꯣꯛꯄꯅꯦ꯫ ꯑꯗꯣ ꯑꯍꯥꯟꯕꯒꯤ ꯑꯣꯏꯅ ꯀꯦꯟꯗꯤꯗꯦꯠ M ꯏꯔꯁꯥꯗ ꯎꯅꯖꯕꯅꯦ꯫ ꯑꯗꯣ ꯃꯊꯪꯒꯤ ꯑꯃꯨꯛꯀ ꯑꯗꯨꯝ ꯃꯌꯥꯝꯗ ꯄꯨꯖꯔꯛꯀꯦ ꯀꯦꯟꯗꯤꯗꯦꯠ ꯃꯊꯪ ꯃꯊꯪꯒꯤ꯫ Okay, okay, thank you so much, ꯁꯩꯗꯨꯔ ꯃꯥꯏꯕꯝ꯫ ꯑꯩꯈꯣꯏꯒꯤ ꯂꯤꯂꯣꯡ ꯑꯍꯥꯟꯕ ꯁꯔꯨꯛ ꯊꯝꯕꯤꯔꯝꯕꯒꯤꯗꯃꯛ, ꯂꯣꯏꯅꯅ ꯍꯧꯈꯤꯕ ꯃꯤꯀꯨꯞ ꯈꯔ ꯑꯁꯤꯗ ꯑꯩꯈꯣꯏ ꯃꯃꯤ TVꯒꯤ ꯂꯥꯏꯚ ꯀꯃꯦꯟꯇꯔꯤ ꯑꯃꯁꯨꯡ ꯄꯣꯜ ꯑꯦꯅꯥꯂꯥꯏꯁꯤꯁꯁꯦ ꯍꯧꯕꯗꯒꯤ ꯂꯣꯏ ꯐꯥꯎꯕ ꯃꯤꯠꯌꯦꯡ ꯇꯥꯕꯤꯈꯤꯕ ꯃꯌꯥꯝꯕꯨ ꯑꯃꯨꯛ ꯍꯟꯅ ꯊꯥꯒꯠꯆꯔꯤ ꯑꯃꯁꯨꯡ ꯏꯀꯥꯏ ꯈꯨꯝꯅꯕ ꯎꯠꯆꯔꯤ꯫ ꯃꯔꯛꯁꯤꯗ ꯑꯇꯦꯟꯕ ꯅ꯭ꯌꯨꯁ ꯕ꯭ꯔꯦꯛ ꯑꯃꯇꯪ ꯂꯧꯖꯒꯦ꯫ ꯅ꯭ꯌꯨꯁ ꯕ꯭ꯔꯦꯛꯁꯤꯒꯤ ꯃꯇꯨꯡꯗ ꯂꯥꯏꯚ ꯀꯃꯦꯟꯇꯔꯤ ꯃꯌꯥꯝ ꯑꯃ ꯄꯨꯗꯨꯅ ꯂꯥꯛꯆꯒꯅꯤ, ꯂꯣꯏꯅꯅ ꯍꯥꯏꯔꯤꯕ ꯑꯈꯟꯅꯕ ꯁ꯭ꯄꯦꯁꯦꯜ ꯁꯣ ꯑꯣꯟ ꯏꯂꯦꯛꯁꯟ 2022 ꯑꯁꯤꯒꯤ ꯃꯈꯥ ꯆꯠꯊꯖꯒꯅꯤ꯫ ꯑꯗꯨꯒ ꯕꯦꯇꯜ ꯐꯣꯔ ꯃꯅꯤꯄꯨꯔ ꯃꯤꯠꯌꯦꯡ ꯇꯥꯗꯨꯅ ꯂꯩꯕꯤꯌꯨ꯫ ꯑꯇꯦꯟꯕ ꯅ꯭ꯌꯨꯁ ꯕ꯭ꯔꯦꯛ ꯑꯃꯒꯤ ꯃꯇꯨꯡꯗ ꯑꯃꯨꯛ ꯍꯟꯖꯔꯛꯀꯦ꯫ ꯃꯌꯥꯝꯕꯨ ꯊꯥꯒꯠꯆꯔꯤ꯫ ꯉꯁꯤꯗ ꯀꯨꯀꯤꯒꯤ ꯇꯥꯕ ꯑꯗꯨꯒꯨꯝꯂꯕ ꯆꯤꯡꯒꯤ ꯄꯣꯂꯤꯡ ꯁ꯭ꯇꯦꯁꯟ ꯈꯨꯗꯤꯡꯃꯛꯇ ꯕꯨꯊ ꯀꯦꯞꯆꯔ ꯇꯧꯕꯅꯆꯤꯡꯕ ꯀꯌꯥ ꯑꯃ ꯑꯩꯈꯣꯏꯒꯤ ꯍꯦꯡꯂꯦꯞꯃꯛꯇꯗ ꯑꯩꯈꯣꯏ ꯄꯣꯂꯤꯡ ꯁ꯭ꯇꯦꯁꯟ 23 ꯑꯩꯈꯣꯏ ꯕꯨꯊ ꯀꯦꯞꯆꯔ ꯇꯧꯈꯤꯕꯗꯨ ꯔꯤꯄꯣꯜ ꯇꯧꯕꯤꯌꯣꯅ ꯃꯗꯨꯗ ꯂꯩꯔꯤꯕ ꯑꯩꯈꯣꯏꯒꯤ ꯄꯥꯔꯇꯤ ꯈꯨꯗꯤꯡꯃꯛꯀꯤ ꯀꯦꯟꯗꯤꯗꯦꯠ ꯃꯈꯣꯏ ꯃꯔꯤ ꯃꯉꯥꯅ ꯏꯂꯦꯛꯁꯟ ꯀꯃꯤꯁꯟꯗ, ROꯗ, ꯑꯗꯨꯒ DEOꯗ ꯑꯩꯈꯣꯏ ꯑꯏꯕ ꯑꯣꯏꯅ ꯆꯦ ꯄꯤꯔꯒꯁꯨ ꯉꯁꯤ ꯐꯥꯎꯕꯗ ꯂꯩꯔꯤꯕ ꯏꯂꯦꯛꯁꯟ ꯀꯃꯤꯁꯟꯅꯁꯨ ꯃꯗꯨꯒꯤ ꯔꯦꯁꯄꯣꯟ ꯄꯤꯔꯛꯇꯦ꯫ ꯑꯩꯈꯣꯏ ꯃꯤꯠꯇ ꯑꯃꯨꯕ ꯐꯤꯒ ꯀꯨꯞꯄꯒ ꯇꯧꯔꯤꯕꯁꯤ ꯉꯁꯤꯗ ꯑꯩꯈꯣꯏꯅ ꯁꯥꯁꯣꯜ ꯑꯃ ꯇꯧꯕ ꯍꯥꯏꯕꯁꯤ ꯗꯦꯃꯣꯀ꯭ꯔꯦꯁꯤꯒꯤ ꯑꯗꯨꯒꯨꯝꯂꯕ ꯒꯅꯇꯟꯇ꯭ꯔꯒꯤ ꯑꯗꯨꯒꯨꯝꯂꯕ ꯑꯙꯤꯀꯥꯔ ꯐꯪꯂꯕ ꯑꯩꯈꯣꯏꯗ ꯚꯥꯔꯠꯀꯤ ꯁꯪꯕꯤꯙꯥꯟꯒꯤ ꯃꯈꯥꯗ ꯑꯩꯈꯣꯏ ꯏꯂꯦꯛꯁꯟꯒꯤ ꯄ꯭ꯔꯣꯁꯦꯁꯁꯤ ꯑꯗꯨꯝ ꯄꯥꯡꯊꯣꯛꯑꯒ ꯂꯥꯛꯈꯤꯕꯅꯤ꯫ ꯑꯗꯨꯅ ꯉꯁꯤꯗ ꯑꯩꯈꯣꯏꯒꯤ ꯆꯠꯅ ꯐꯠꯇ ꯚꯥꯔꯠꯀꯤ ꯁꯪꯕꯤꯙꯥꯟꯅ ꯄꯤꯔꯤꯕ ꯃꯗꯨꯒꯤ ꯑꯣꯟꯅ ꯇꯩꯅꯕꯗ ꯇꯧꯈꯠꯂꯛꯑꯕꯅꯤꯅ ꯑꯩꯈꯣꯏ ꯄꯥꯔꯇꯤ ꯇꯔꯨꯛꯅ ꯑꯩꯈꯣꯏꯒꯤ ꯃꯤꯠ ꯄꯥꯡꯕꯒꯤ ꯑꯗꯨꯒꯨꯝꯕꯗꯨꯃꯗꯤ ꯑꯩꯈꯣꯏ ꯑꯣꯏꯗ꯭ꯔꯦ ꯈꯜꯂꯀꯥꯟꯗ ꯑꯩꯈꯣꯏꯅ ꯄꯥꯝꯃꯤꯕ ꯀꯟꯁꯇꯤꯇ꯭ꯌꯨꯁꯟꯅ ꯄꯤꯔꯤꯕ ꯁꯦꯐꯒꯥꯔꯗ ꯄꯨꯝꯅꯃꯛꯇꯨ ꯌꯦꯡꯉꯨꯔꯒꯗꯤ ꯄ꯭ꯔꯖꯥꯅ ꯚꯣꯠ ꯄꯤꯔꯤꯕꯁꯤ ꯃꯥꯒꯤ ꯃꯥꯒꯤ ꯄꯥꯝꯖꯕ, ꯊꯥꯖꯖꯕ ꯃꯤꯁꯛꯇ ꯁꯥꯟꯇꯤ ꯑꯣꯏꯅ ꯃꯗꯨꯁꯨ ꯑꯄꯥꯝꯕ ꯅꯠꯇ꯭ꯔꯒ ꯃꯨꯛꯄ ꯌꯥꯎꯅ ꯚꯣꯠ ꯈꯣꯝꯕ ꯅꯠꯇꯕ, ꯐ꯭ꯔꯤ ꯑꯦꯟ ꯐꯤꯌꯔ ꯏꯂꯦꯛꯁꯟ ꯑꯣꯏꯍꯜꯂꯨ ꯍꯥꯏꯕꯁꯤ ꯏꯂꯦꯛꯁꯟꯒꯤ ꯂꯣꯅꯤ꯫ ꯋꯦꯗꯔ ꯍꯥꯏꯔꯤꯕ ꯂꯣꯁꯤꯡ ꯑꯁꯤ ꯑꯦꯄ꯭ꯂꯥꯏ ꯇꯧꯔꯕ꯭ꯔꯥ ꯍꯥꯏꯕ, ꯇꯧꯗꯕꯗ ꯅꯠꯇꯅ ꯑꯣꯄꯟꯂꯤ it is ꯚꯥꯏꯑꯣꯂꯦꯇꯦꯠ꯫ ꯑꯗꯨ ꯑꯣꯏꯔꯒꯗꯤ ꯑꯩꯈꯣꯏ ꯂꯩꯔꯤꯕ ꯑꯩꯈꯣꯏꯒꯤ ꯑꯦꯂꯥꯌꯟꯁꯅ ꯃꯁꯤꯗꯤ ꯄ꯭ꯔꯖꯥ ꯃꯤꯌꯥꯝꯁꯨ ꯈꯪꯍꯟꯕ ꯆꯪꯉꯤ, ꯑꯩꯈꯣꯏꯒꯤ ꯈꯣꯜꯂꯥꯎꯁꯨ ꯃꯤꯌꯥꯝꯗ ꯈꯪꯍꯟꯕ ꯆꯪꯉꯤ꯫ ꯏꯂꯦꯛꯁꯟꯒꯤ ꯐ꯭ꯔꯤ ꯑꯦꯟ ꯐꯤꯌꯔ ꯑꯣꯏꯅ ꯇꯧꯕ ꯏꯂꯦꯛꯁꯟ ꯑꯗꯨꯗ ꯗꯦꯃꯣꯀ꯭ꯔꯦꯁꯤꯒꯤ ꯆꯥꯡ ꯃꯗꯨ ꯑꯣꯟꯗꯣꯔꯤꯅꯦꯕ꯫ ꯌꯨ ꯅꯣ, ꯗꯦꯃꯣꯀ꯭ꯔꯦꯁꯤꯁꯤ ꯆꯨꯝꯅ ꯋꯥꯍꯩꯒꯤ ꯋꯥ ꯅꯠꯇꯦ꯫ It's a process. Social development, ꯁꯃꯥꯖ ꯑꯁꯤꯒꯤ ꯆꯥꯎꯈꯠꯂꯛꯄꯒꯤ ꯃꯅꯨꯡꯗ ꯑꯣꯟꯊꯣꯛꯅ ꯋꯥꯅ ꯇꯞꯅ ꯇꯞꯅ ꯄꯨꯊꯣꯔꯛꯏꯕ ꯄꯣꯠ ꯑꯃꯅꯦꯕ꯫ ꯏꯇꯤꯍꯥꯁꯀꯤ ꯇꯥꯡꯀꯛ ꯑꯃꯅꯤ ꯑꯩꯈꯣꯏꯅ ꯉꯁꯤ ꯇꯧꯖꯔꯤꯕ ꯑꯟꯗꯣꯂꯟꯁꯦ꯫ ꯄꯤꯄꯜꯒ ꯈꯪꯃꯤꯟꯅꯕ, ꯋꯥꯈꯜ ꯇꯥꯃꯤꯟꯅꯕ ꯑꯃꯁꯨꯡ ꯂꯥꯟꯅ ꯇꯧꯔꯤꯕꯁꯤ ꯀꯅꯥꯅꯣ ꯍꯥꯏꯕꯁꯤ ꯈꯪꯅꯅꯕ ꯍꯣꯠꯅꯕꯗ ꯃꯤꯗꯤꯌꯥꯒꯤ ꯃꯇꯦꯡ ꯂꯧꯖꯔꯤꯕꯅꯦꯕ꯫ ꯑꯩꯈꯣꯏꯒ ꯐꯥꯎꯅꯔꯤꯁꯦ ꯀꯅꯥꯅꯣꯕ ꯅꯣꯏꯅ ꯂꯥꯏ ꯂꯧꯗꯣꯏꯁꯦ? ꯑꯩꯈꯣꯏꯅ ꯅꯠꯇꯦ ꯍꯥꯏꯗꯨ ꯅꯣꯏꯅ ꯂꯥꯏ ꯂꯧꯅꯔꯤꯗꯣ ꯃꯤꯅꯤꯠ 2 ꯉꯥꯏꯌꯣ ꯍꯥꯏꯗꯨ ꯀꯅꯥꯒ ꯐꯥꯎꯅꯔꯤꯅꯣꯕ? ꯂꯧꯔꯣꯕ ꯁꯥꯒꯦꯕ꯫ Is it the way that police should block us not to come out of our office? ꯀꯔꯤ ꯇꯧꯕꯩ ꯅꯪꯅ ꯈꯣꯏꯔꯝꯗꯣꯏꯅꯣ? ꯅꯠꯇꯦ꯫ ꯅꯣꯏ ꯅꯥꯀꯟ ꯅꯥꯀꯟꯗ ꯅꯣꯏꯁꯨ One to one, one to one. One line. चार ऐसे ज़िले हैं मणिपुर में, चुराचांदपुर, कांगपोकपी, तेंगनूपाल और चांडेल। 11 असेंबली कंस्टिट्यूएंसी हैं, जहां लोग अपने मनमर्जी से वोट नहीं डाल पाएंगे। एक चरण हो चुका है, कल दो ज़िले में चुनाव होने वाले हैं। और ये जो पेमेंट किया गया है, 12 महीने से ये पेमेंट नहीं किया गया था। अचानक ये आचार संहिता का उल्लंघन है कि 1 फरवरी को ये पेमेंट करा जाता है और 1 मार्च को दूसरा पेमेंट किया जाता है। तो हमने इलेक्शन कमीशन को इसको अवगत कराया है। उन्होंने रिपोर्ट मांगी है राज्य सरकार से। राज्य सरकार ने कहा है कि ऑनगोइंग परियोजनाएं ꯁꯦꯀꯦꯟ ꯐꯦꯁꯁꯤꯗꯗꯤ ꯑꯩꯈꯣꯏ ꯑꯦꯔꯥꯎꯟ 20 ꯑꯣꯏꯕ ꯌꯥꯏ, ꯑꯣꯔ ꯚꯦꯂꯤꯒꯤ ꯑꯣꯏꯕ ꯌꯥꯏ꯫ ꯏꯟꯁꯔꯖꯦꯟꯁꯤꯒꯤ ꯄ꯭ꯔꯣꯕ꯭ꯂꯦꯝ ꯑꯣꯏꯅꯅꯕ, ꯄ꯭ꯔꯣꯕ꯭ꯂꯦꯝꯁꯤ ꯁꯣꯜꯕ ꯇꯧꯅꯅꯕ ꯍꯣꯠꯅꯕꯗꯣ ꯑꯗꯨꯗꯤ ꯐꯩ꯫ ꯑꯗꯨꯕꯨ ꯃꯣꯏꯅ ꯃꯁꯤ ꯄ꯭ꯂꯥꯟ ꯇꯧꯔꯒ ꯏꯟꯁꯇ꯭ꯔꯨꯃꯦꯟ ꯑꯣꯏꯅ ꯁꯤꯖꯤꯟꯅꯕꯗꯤ, ꯌꯦꯡꯉꯨ, ꯃꯥꯅ ꯑꯗꯨ ꯍꯥꯏꯔꯦ, BJPꯅ ꯄꯥꯋꯔꯗ ꯂꯥꯛꯇꯥꯔꯗꯤ ꯋꯤꯗꯤꯟ ꯑꯅꯗꯔ 5 ꯌꯔꯁꯇ ꯏꯁꯨꯁꯤ ꯁꯣꯜꯕ ꯇꯧꯅꯤ ꯍꯥꯏꯕꯗꯣ, ꯑꯗꯨꯗꯤ ꯌꯥꯝ ꯐꯔꯦ, we welcome. ꯇꯧꯕꯇꯕꯨ ꯃꯗꯨ ꯍꯦꯛ ꯍꯥꯏꯕꯒ ꯅꯣꯡꯉꯥꯟꯕꯒ TNOꯅ ꯀꯩꯅꯣꯗ BJPꯗ ꯁꯞꯄꯣꯔꯠ ꯇꯧꯒꯗꯕꯅꯤ, ꯇꯧꯗ꯭ꯔꯒꯗꯤ ꯃꯗꯨꯒꯤ ꯗꯥꯌꯔ ꯀꯟꯁꯤꯀ꯭ꯋꯦꯟꯁꯦꯁꯇꯨ ꯈꯪꯕ ꯍꯥꯏꯕ ꯊ꯭ꯔꯤꯇꯟ ꯇꯧꯔꯦ꯫ ꯑꯗꯨꯅ violating of this election model code. Our duty to save the life and the property of the innocent people of Manipur. So we are most welcome. We will definitely save their life. ꯊꯧꯕꯥꯜꯒꯤ ꯑꯣꯏꯅ ꯃꯥꯔꯖꯤꯟ ꯀꯌꯥꯃꯨꯛ ꯍꯦꯜꯂ ꯀꯥꯒꯅꯤ ꯈꯟꯕꯤꯕ꯭ꯔꯣ? ꯑꯩꯅ ꯊꯥꯖꯖꯕꯗꯗꯤ ꯃꯤꯅꯤꯃꯝ 7,000 ꯇꯨ 8,000 ꯃꯥꯔꯖꯤꯟ ꯂꯩꯅꯤ꯫ ꯁꯦꯀꯦꯟ ꯐꯦꯁꯁꯤꯗꯗꯤ ꯑꯩꯈꯣꯏ ꯑꯦꯔꯥꯎꯟ 20 ꯑꯣꯏꯕ ꯌꯥꯏ, ꯑꯣꯔ ꯚꯦꯂꯤꯒꯤ ꯑꯣꯏꯕ ꯌꯥꯏ꯫ ꯏꯟꯁꯔꯖꯦꯟꯁꯤꯒꯤ ꯄ꯭ꯔꯣꯕ꯭ꯂꯦꯝ ꯑꯣꯏꯅ ꯚꯣꯇꯔ ꯄꯨꯝꯅꯃꯛꯇ ꯑꯩꯅ ꯌꯥꯏꯐꯕ ꯈꯔ ꯄꯤꯅꯤꯡꯉꯤ ꯑꯍꯥꯟꯕꯃꯛꯇꯗ꯫ ꯑꯗꯨꯒ ꯄꯤꯁꯐꯨꯜ ꯄꯣꯜꯁꯦ ꯃꯌꯥꯝꯅ ꯇꯧꯅꯅꯕꯁꯨ ꯃꯌꯥꯝꯗ ꯑꯩ ꯑꯄꯤꯜ ꯊꯝꯃꯤ꯫ ꯑꯗꯨꯒ ꯑꯩ ꯈꯟꯖꯕꯗꯤ ꯌꯥꯝ ꯄꯤꯁꯐꯨꯜ ꯑꯦꯠꯃꯣꯁꯐꯤꯌꯔꯁꯤꯗ ꯍꯥꯏꯔꯤꯕ ꯄꯣꯂꯤꯡ ꯁ꯭ꯇꯦꯁꯟ 40ꯁꯤꯗ ꯃꯌꯥꯝꯅ ꯑꯗꯨ ꯃꯦꯟꯇꯦꯟ ꯇꯧꯒꯗ꯭ꯔꯥ ꯍꯥꯏꯅ ꯑꯩ ꯃꯌꯥꯝꯗ ꯑꯄꯤꯜ ꯂꯣꯏꯅꯅ ꯑꯩꯅ ꯑꯁꯥ ꯇꯧꯖꯩ꯫ ꯑꯗꯣ ꯚꯣꯠꯁꯦ ꯍꯥꯏꯈ꯭ꯔꯦ, 3000 ꯄ꯭ꯂꯁꯇ ꯍꯦꯟꯅ ꯀꯥꯒꯅꯤ꯫ ꯑꯩꯒꯤ ꯅꯤꯌꯔꯦꯁ ꯔꯥꯏꯚꯦꯜꯗꯤ BJP ꯑꯣꯏꯒꯅꯤ꯫ ꯌꯥꯔꯦ꯫ ꯌꯥꯝ ꯊꯤꯅ ꯁ꯭ꯃꯨꯠ ꯑꯣꯏꯅ ꯌꯥꯝ ꯆꯠꯊꯔꯤ ꯑꯩꯒꯤ ꯃꯣꯠꯇꯗꯤ꯫ ꯀꯩꯒꯤꯅꯣ ꯍꯥꯏꯗꯤ ꯑꯩꯁꯤ ꯄꯣꯂꯤꯡ 10ꯃꯨꯛꯇꯤ ꯑꯦꯔꯥꯎꯟ ꯑꯩ ꯆꯠꯆꯔꯨꯔꯦ꯫ ꯁꯤꯗ ꯌꯥꯝ ꯊꯤꯅ ꯁ꯭ꯃꯨꯠ, ꯑꯩꯈꯣꯏ ꯐ꯭ꯔꯤ ꯑꯦꯟ ꯐꯤꯌꯔ ꯍꯥꯏꯇꯥꯔꯦ꯫ ꯁꯤꯗ ꯌꯥꯝꯅ ꯑꯩꯈꯣꯏꯒꯤ ꯀꯔꯤꯝꯇ ꯀꯤꯗꯕꯤꯗ ꯑꯩꯈꯣꯏꯒꯤ ꯄ꯭ꯔꯖꯥꯅ ꯌꯥꯝꯅ ꯐꯖꯅ ꯅꯣꯔꯃꯦꯂꯤ ꯊꯥꯗꯩ ꯍꯥꯏꯕꯗꯨ ꯑꯃꯗꯤ ꯑꯩ ꯈꯪꯖꯔꯦ꯫ ꯑꯗꯨꯒ ꯏꯂꯦꯛꯁꯟꯁꯤ ꯌꯥꯝ ꯊꯤꯅ ꯅꯨꯡꯉꯥꯏꯅꯤꯅ ꯈꯟꯖꯩ꯫ ꯑꯗꯨꯒ ꯃꯁꯤ ꯁꯨꯃꯥꯏꯅ ꯇꯧ ꯇꯥꯔꯒꯗꯤ ꯖꯤꯔꯤꯁꯨ ꯆꯥꯎꯈꯠꯂꯛꯀꯅꯤ, ꯖꯤꯔꯤꯁꯨ ꯑꯅꯧꯕ ꯖꯤꯔꯤꯕꯥꯝ ꯍꯥꯏꯕꯗꯨ ꯁꯣꯏꯗꯅ ꯑꯣꯏꯔꯛꯀꯅꯤ ꯍꯥꯏꯅ ꯑꯩ ꯍꯥꯏꯖꯅꯤꯡꯉꯤ꯫ ꯆꯪꯕꯗ ꯈꯣꯠꯄꯗ ꯀꯔꯤꯝꯇ ꯄ꯭ꯔꯣꯕ꯭ꯂꯦꯝ ꯂꯩꯇꯦ꯫ ꯌꯥꯝꯅ ꯅꯨꯡꯉꯥꯏ꯫ ꯌꯥꯝꯅꯁꯨ ꯑꯩꯈꯣꯏ ꯑꯦꯁ ꯑꯦ ꯀꯦꯟꯗꯤꯗꯦꯠ ꯑꯃ ꯑꯣꯏꯅ ꯑꯩꯅ ꯆꯠꯆꯔꯨꯕꯗ ꯑꯁꯨꯛ ꯌꯥꯝꯅ ꯑꯩꯈꯣꯏꯒꯤ ꯄ꯭ꯔꯖꯥꯁꯨ ꯌꯥꯝ ꯊꯤꯅ ꯅꯨꯡꯉꯥꯏꯅ ꯃꯁꯥ ꯃꯁꯥꯒꯤ ꯀꯟꯐꯤꯗꯦꯟꯁ ꯂꯩꯅ ꯇꯧꯕꯗꯣ, ꯁꯤ ꯑꯃꯁꯨ ꯌꯥꯝ ꯊꯤꯅ ꯅꯨꯡꯉꯥꯏ꯫ ꯁꯥꯔꯒꯤ ꯅꯛꯅꯕ ꯂꯝꯕꯥꯁꯦ ꯀꯅꯥꯅꯣ? ꯑꯩꯒꯤ ꯅꯛꯅꯕ ꯅꯝꯕꯔ ꯍꯥꯏꯕꯗꯤ ꯂꯝꯕꯥ, ꯂꯝꯕꯥ꯫ ꯅꯤꯌꯔꯦꯁ ꯑꯩ ꯔꯥꯏꯚꯦꯜ꯫ ꯑꯗꯨꯃꯛꯇꯤ ꯑꯩ ꯍꯥꯏꯖꯔꯣꯏ꯫ ꯑꯩꯒꯤ ꯉꯝꯅꯕ ꯂꯦꯚꯦꯜꯗ ꯑꯩ ꯐꯥꯏꯠ ꯇꯧꯖꯕꯅꯤꯅ, ꯑꯦꯁ ꯑꯦ ꯑꯁꯕꯨꯗꯤꯟ ꯑꯣꯏꯕ ꯌꯥꯏ, ꯗꯥ ꯕꯨꯙꯥ ꯑꯣꯏꯕ ꯌꯥꯏ, ꯑꯦꯅꯤ ꯑꯃꯗꯤ ꯑꯗꯨꯝ ꯑꯣꯏꯔꯛꯀꯅꯤ ꯍꯥꯏꯕꯒꯤ ꯊꯥꯖꯕ꯫ ꯁꯥꯔ, ꯚꯣꯠ ꯑꯁꯦ ꯃꯥꯔꯖꯤꯟ ꯀꯌꯥꯝ ꯋꯥꯡꯅ ꯀꯥꯒꯅꯤ ꯈꯟꯕꯤꯕꯒꯦ? ꯀꯥꯔꯒꯗꯤ ꯑꯩ 1000, 2000 ꯑꯦꯄ꯭ꯔꯣꯛꯁ ꯍꯦꯜꯂꯒ ꯀꯥꯅꯤ꯫ ꯑꯗꯣ ꯁꯥꯔꯅ ꯀꯔꯤꯒꯨꯝꯕ ꯍꯥꯏꯗꯤ ꯀꯥꯔꯒꯗꯤ ꯖꯤꯔꯤꯕꯥꯝꯒꯤ ꯀꯔꯝꯕ ꯍꯥꯟꯅ ꯄꯥꯏꯈꯠꯀꯗꯒꯦ ꯊꯕꯛ? ꯈ꯭ꯋꯥꯏꯗꯒꯤ ꯁꯣꯠꯊꯔꯕ, ꯂꯥꯏꯔꯕ, ꯄꯠ ꯇꯥꯔꯕ ꯀꯥꯡꯕꯨꯁꯦ, ꯃꯁꯤ ꯍꯥꯟꯅ ꯑꯩ ꯇꯥꯔꯒꯦꯠ ꯇꯧꯒꯦ꯫ ꯑꯥꯐꯇꯔ ꯑꯣꯜ, ꯑꯗꯨꯒꯤ ꯃꯇꯨꯡ ꯏꯟꯅ ꯂꯦꯚꯦꯜ ꯆꯞ ꯃꯥꯟꯅꯅ ꯑꯩꯈꯣꯏꯒꯤ ꯇ꯭ꯔꯥꯟꯁꯄꯣꯔꯠ ꯐꯦꯁꯤꯂꯤꯇꯤꯁꯦ ꯑꯗꯨꯛꯀꯤ ꯃꯇꯤꯛ ꯁꯣꯟꯕꯅꯤꯅ, ꯃꯁꯤꯁꯨ ꯑꯩ ꯑꯗꯨꯝ ꯄꯥꯏꯈꯠꯀꯅꯤ꯫ ꯑꯗꯨꯒ ꯃꯆꯥ ꯃꯆꯥ ꯌꯥꯝꯅ ꯂꯩꯔꯤꯕꯅꯤꯅ, ꯃꯁꯤ ꯃꯌꯥꯝꯅ ꯂꯣꯏ ꯈꯪꯅꯔꯕ ꯉꯥꯛꯇꯅꯤ꯫ ꯑꯗꯨꯅ ꯑꯩꯍꯥꯛꯅ ꯑꯗꯨꯝ ꯑꯦꯚꯔꯦꯖ ꯑꯣꯏꯅ ꯑꯩ ꯉꯝꯅꯅꯕ ꯂꯦꯚꯦꯜꯗ ꯑꯩꯒꯤ ꯄ꯭ꯂꯥꯟ ꯑꯃꯁꯨ ꯂꯩꯖꯩ꯫ ꯑꯗꯨꯒꯤ ꯃꯇꯨꯡ ꯏꯟꯅ ꯑꯩ ꯀꯣꯚꯔ ꯇꯧꯒꯅꯤ ꯍꯥꯏꯕꯗꯨꯅꯤ ꯖꯤꯔꯤꯕꯥꯝꯒꯤ ꯑꯣꯏꯅ꯫ ꯁꯟꯖꯣꯏ! ꯁꯟꯖꯣꯏ! Thank you. ꯁꯟꯖꯣꯏ! ꯁꯟꯖꯣꯏ! Thank you, sir. Sir, sir. ꯁꯟꯖꯣꯏ! ꯁꯟꯖꯣꯏ! ꯁꯦꯀꯦꯟ ꯐꯦꯁꯇꯗꯤ ꯑꯩꯈꯣꯏ ꯑꯦꯔꯥꯎꯟ 20, 20 ꯑꯣꯏꯕ ꯌꯥꯏ, ꯑꯣꯔ ꯚꯦꯂꯤꯒꯤ ꯑꯣꯏꯕ ꯌꯥꯏ꯫ ꯏꯟꯁꯔꯖꯦꯟꯁꯤ ꯃꯥꯟꯅꯅ ꯑꯩꯈꯣꯏꯒꯤ ꯇ꯭ꯔꯥꯟꯁꯄꯣꯔꯠ ꯐꯦꯁꯤꯂꯤꯇꯤꯁꯦ ꯑꯗꯨꯛꯀꯤ ꯃꯇꯤꯛ ꯁꯣꯟꯕꯅꯤꯅ, ꯈꯨꯟ ꯃꯆꯥ ꯃꯆꯥ ꯌꯥꯝꯅ ꯂꯩꯔꯤꯕꯅꯤꯅ, ꯃꯁꯤ ꯃꯌꯥꯝꯅ ꯂꯣꯏ ꯈꯪꯅꯔꯕ ꯉꯥꯛꯇꯅꯤ꯫ ꯑꯗꯨꯅ ꯑꯩꯍꯥꯛꯅ ꯑꯗꯨꯝ ꯑꯦꯚꯔꯦꯖ ꯑꯣꯏꯅ ꯑꯩ ꯉꯝꯅꯅꯕ ꯂꯦꯚꯦꯜꯗ ꯑꯩꯒꯤ ꯄ꯭ꯂꯥꯟ ꯑꯃꯁꯨ ꯂꯩꯖꯩ꯫ ꯑꯗꯨꯒꯤ ꯃꯇꯨꯡ ꯏꯟꯅ ꯑꯩ ꯀꯣꯚꯔ ꯇꯧꯒꯅꯤ ꯍꯥꯏꯕꯗꯨꯅꯤ ꯖꯤꯔꯤꯕꯥꯝꯒꯤ ꯑꯣꯏꯅ꯫ ꯑꯩꯉꯣꯟꯗ ꯍꯧꯖꯤꯛ ꯁꯨꯃꯥꯏꯅ ꯇꯧꯒꯗꯕꯁꯦ ꯀꯅꯥꯝꯇ ꯂꯩꯇꯦ, ꯑꯩꯒꯤ ꯄꯥꯔꯁꯣꯅꯦꯜ ꯑꯦꯅꯤꯃꯤꯁꯨ ꯂꯩꯇꯦ, ꯑꯃꯁꯨ ꯂꯩꯇꯦ꯫ ꯑꯗꯨꯕꯨ ꯍꯟꯗꯛ ꯏꯂꯦꯛꯁꯟ ꯃꯅꯨꯡꯒꯤ ꯑꯩꯅ ꯁꯨꯝ ꯋꯥ ꯈꯔ ꯉꯥꯡꯕꯁꯤꯗ ꯁꯥꯎꯅꯤꯡꯕ ꯃꯤ ꯈꯔ ꯌꯥꯎꯕ꯭ꯔꯥ, ꯃꯣꯏꯅ ꯉꯥꯡꯅꯤꯡꯗꯅꯕ ꯍꯥꯏꯅ, ꯉꯥꯡꯗꯅꯕ ꯍꯥꯏꯅ ꯙꯞꯅꯤ ꯀꯥꯏꯅ ꯇꯧꯕꯖꯥꯠꯅꯤ꯫ ꯏꯃꯨꯡꯁꯤꯗ, ꯌꯨꯝ ꯃꯊꯛꯁꯤꯗ, ꯇꯤꯟ ꯃꯊꯛꯁꯤꯗ ꯃꯤ ꯃꯌꯥꯝꯒꯤ ꯅꯠꯇꯕ ꯃꯤ ꯑꯃꯈꯛꯀꯤ ꯅꯨꯡ ꯂꯪꯕꯒꯤ ꯇꯤꯟꯁꯤꯗ ꯃꯈꯣꯟꯁꯦ, ꯅꯨꯡꯁꯦ ꯂꯪꯉꯛꯑꯦꯕ꯫ ꯂꯪꯉꯛꯄꯁꯤꯗ ꯑꯩ ꯅꯨꯄꯥꯁꯤꯅ ꯆꯦꯟꯊꯣꯛꯀꯦ ꯇꯧꯕꯗ ꯑꯩꯅ ꯃꯥꯁꯦ ꯔꯥꯃꯨ ꯍꯥꯏꯔꯤꯕ ꯑꯁꯤꯒꯤ ꯃꯌꯥꯝꯕꯁꯤꯅ ꯑꯩꯈꯣꯏ ꯅꯨꯡꯁꯤꯗ ꯂꯨꯝꯃꯒ ꯅꯨꯡꯅ ꯊꯥꯕꯅꯦꯕ꯫ ꯅꯨꯡꯅ ꯊꯥꯕꯗꯒꯤ ꯏꯇꯩꯍꯣꯏꯒꯤ ꯃꯃꯥꯡꯒꯤ ꯌꯨꯝꯁꯤꯗ ꯑꯃꯨꯛ ꯍꯥꯏꯔꯤꯕ ꯃꯤ ꯈꯔꯁꯤꯅ ꯑꯃꯨꯛ, ꯑꯇꯣꯞꯄ ꯃꯤ ꯈꯔꯁꯤꯅ ꯑꯃꯨꯛ ꯂꯨꯝꯃꯒ ꯏꯄꯨꯍꯣꯏꯒꯤ ꯌꯨꯝꯊꯪꯅꯔꯤꯕ ꯑꯩꯈꯣꯏ ꯑꯗꯨꯗꯤ ꯑꯩꯈꯣꯏꯅ ꯅ꯭ꯌꯨꯁ ꯕ꯭ꯔꯦꯛꯀꯤ ꯃꯇꯨꯡꯗ ꯃꯌꯥꯝꯕꯨ ꯑꯃꯨꯛ ꯍꯟꯅ ꯇꯔꯥꯝꯅ ꯑꯣꯛꯆꯔꯤ꯫ ꯕꯦꯇꯜ ꯐꯣꯔ ꯃꯅꯤꯄꯨꯔ 2022ꯒꯤ ꯍꯧꯖꯤꯛ ꯑꯅꯤꯁꯨꯕ ꯁꯔꯨꯛꯇ ꯑꯩꯈꯣꯏ ꯄꯨꯗꯨꯅ ꯂꯥꯛꯆꯔꯤꯕ ꯃꯅꯤꯄꯨꯔꯒꯤ ꯃꯁꯛ ꯅꯥꯏꯕ ꯑꯩꯈꯣꯏ ꯄꯔꯁꯅꯥꯂꯤꯇꯤꯁꯦ ꯃꯤꯌꯥꯝꯗ ꯁꯛ ꯇꯥꯛꯆꯒꯦ ꯑꯃꯁꯨꯡ ꯇꯔꯥꯝꯅ ꯑꯣꯛꯆꯒꯦ꯫ ꯏꯀꯥꯏ ꯈꯨꯝꯅꯕ ꯎꯠꯆꯔꯤ ꯑꯃꯁꯨꯡ ꯇꯔꯥꯝꯅ ꯑꯣꯛꯆꯔꯤ ꯄꯥꯕꯨꯡ ꯂꯩꯍꯥꯊꯥꯕꯝ ꯁꯔꯠꯆꯟꯗ꯭ꯔ, ꯄꯣꯂꯤꯇꯤꯀꯦꯜ ꯑꯦꯅꯥꯂꯤꯁ, ꯑꯗꯨꯒ ꯃꯇꯝ ꯁꯥꯡꯅ ꯃꯅꯤꯄꯨꯔꯒꯤ ꯇꯣꯉꯥꯟ ꯇꯣꯉꯥꯟꯕ ꯏꯁꯨ ꯀꯌꯥꯗ ꯑꯦꯛꯇꯤꯚꯂꯤ ꯑꯩꯈꯣꯏꯒꯤ ꯁꯔꯨꯛ ꯌꯥꯕꯤꯗꯨꯅ ꯂꯥꯛꯄ, ꯑꯗꯨꯒ ꯉꯁꯤꯁꯨ ꯍꯧꯖꯤꯛ ꯂꯝꯗꯝꯁꯤꯗ ꯊꯣꯛꯏꯕ ꯁꯣꯁꯤꯌꯣ ꯄꯣꯂꯤꯇꯤꯀꯦꯜ ꯏꯁꯨꯁ ꯃꯌꯥꯝ ꯑꯃꯗ ꯀꯃꯦꯟ ꯇꯧꯕꯤꯔꯤꯕ, ꯑꯣꯕꯖꯔꯕꯦꯁꯟ ꯃꯌꯥꯝ ꯑꯃ ꯄꯤꯕꯤꯔꯤꯕ ꯌꯥꯝ ꯃꯁꯛ ꯅꯥꯏꯕ ꯄꯔꯁꯅꯥꯂꯤꯇꯤꯅꯤ꯫ ꯄꯥꯕꯨꯡ ꯑꯃꯨꯛ ꯍꯟꯅ ꯇꯔꯥꯝꯅ ꯑꯣꯛꯆꯔꯤ꯫ ꯃꯈꯥ ꯇꯥꯔꯛꯄꯗ ꯉꯁꯥꯏꯒꯤ ꯗꯤꯁꯀꯁꯟꯁꯤꯒꯤ ꯃꯈꯥ ꯆꯠꯊꯖꯔꯛꯄꯁꯦ ꯑꯩ ꯇꯥꯃꯣ ꯚꯨꯄꯦꯟꯗ꯭ꯔꯗ ꯂꯥꯛꯆꯒꯦ꯫ ꯇꯥꯃꯣꯗ ꯂꯥꯛꯆꯅꯤꯡꯕꯁꯦ ꯉꯁꯥꯏ ꯀꯣꯡꯒ꯭ꯔꯦꯁ ꯄꯥꯔꯇꯤꯒꯤ ꯋꯥꯔꯀꯤꯡ ꯄ꯭ꯔꯦꯁꯤꯗꯦꯟꯠ ꯁ꯭ꯔꯤ ꯀꯩꯁꯥꯝ ꯃꯦꯘꯆꯟꯗ꯭ꯔꯁꯦ ꯚꯣꯠ ꯊꯥꯗꯔꯒ ꯊꯣꯔꯛꯄ ꯀꯥꯟꯗ ꯑꯩꯈꯣꯏ ꯂꯥꯏꯚ ꯏꯟꯇꯔꯚ꯭ꯌꯨ ꯑꯃ ꯉꯁꯥꯏ ꯂꯧꯕꯁꯤꯗ ꯇꯥꯃꯣꯁꯨ ꯇꯥꯕꯤꯍꯧꯋꯤ꯫ ꯍꯟꯗꯛꯀꯤ ꯑꯅꯤꯁꯨꯕ ꯐꯦꯖꯀꯤ ꯑꯩꯈꯣꯏꯒꯤ 11ꯁꯨꯕ ꯃꯅꯤꯄꯨꯔ ꯕꯤꯙꯥꯟ ꯁꯚꯥ ꯏꯂꯦꯛꯁꯟ ꯑꯁꯤꯗ ꯊꯧꯕꯥꯜ ꯗꯤꯁꯇ꯭ꯔꯤꯛꯀꯤ ꯑꯣꯏꯅ ꯁꯤꯠ 10ꯁꯤꯒꯤ ꯃꯅꯨꯡꯗ, ꯉꯁꯤ ꯚꯣꯠ ꯊꯥꯗꯔꯤꯕ ꯁꯤꯠ 10ꯁꯤꯒꯤ ꯃꯅꯨꯡꯗ ꯁꯤꯠ ꯅꯤꯄꯥꯟꯗꯤ ꯀꯣꯡꯒ꯭ꯔꯦꯁꯅ ꯀꯥꯒꯅꯤ ꯍꯥꯏꯗꯅ ꯊꯝꯕꯤꯈ꯭ꯔꯦ꯫ ꯀꯔꯤ ꯀꯃꯦꯟ ꯂꯩꯕꯤ? ꯑꯩꯈꯣꯏꯒꯤꯗꯤ ꯇꯁꯦꯡꯅ 10ꯒꯤ ꯃꯅꯨꯡꯗ 10ꯁꯤ ꯂꯣꯏꯅ ꯀꯥꯔꯛꯀꯅꯤ ꯍꯥꯏꯅ ꯈꯜꯂꯤ꯫ ꯊꯧꯕꯥꯜ ꯑꯣꯏꯒꯦꯔꯥ, ꯀꯛꯆꯤꯡ ꯑꯣꯏꯒꯦꯔꯥ, ꯃꯔꯝꯗꯤ ꯀꯣꯡꯒ꯭ꯔꯦꯁꯀꯤ ꯇꯁꯦꯡꯅ ꯇ꯭ꯔꯦꯗꯤꯁꯅꯦꯜꯂꯤ ꯁ꯭ꯇ꯭ꯔꯣꯡ ꯍꯣꯜ ꯑꯣꯏꯕ ꯖꯒꯥꯁꯨ ꯑꯣꯏꯕ, ꯑꯗꯨꯒ ꯐꯦꯖ 1ꯗꯁꯨ ꯀꯣꯡꯒ꯭ꯔꯦꯁꯅ ꯑꯁꯨꯛꯀꯤ ꯃꯇꯤꯛ ꯌꯥꯝ ꯐꯖꯅ ꯇꯧꯈꯤꯕꯁꯦ, ꯇꯧꯈꯤꯕꯁꯤ ꯀꯣꯡꯒ꯭ꯔꯦꯁꯅ ꯐꯖꯅ ꯇꯧꯈ꯭ꯔꯦ ꯍꯥꯏꯕꯁꯤ ꯈꯪꯕꯗꯒꯤ ꯑꯩꯈꯣꯏꯒꯤ ꯚꯥꯏꯑꯣꯂꯦꯟꯁ ꯌꯥꯝ ꯊꯣꯛꯂꯛꯏꯕꯁꯦ, ꯃꯁꯤ ꯀꯣꯡꯒ꯭ꯔꯦꯁꯅ ꯀꯥꯈꯤꯒꯗꯧꯔꯦ ꯍꯥꯏꯗꯅ ꯅꯝꯐꯨꯗ ꯁꯥꯁꯟꯗ ꯚꯥꯏꯑꯣꯂꯦꯟꯁ ꯇꯧꯍꯟꯕ, ꯏꯚꯟ ꯑꯩꯈꯣꯏꯒꯤ ꯀꯣꯡꯒ꯭ꯔꯦꯁꯀꯤ ꯀꯦꯟꯗꯤꯗꯦꯠ ꯕꯨꯊꯇ ꯚꯣꯠ ꯊꯥꯗꯕ ꯅꯨꯃꯤꯠꯇ ꯄꯨꯂꯤꯁꯀꯤ ꯀꯁꯇꯗꯤꯗ ꯊꯝꯃꯤꯕꯅꯦꯕ꯫ ꯆꯤꯡꯗꯒꯤ ꯄꯨꯔꯛꯑꯦ ꯍꯥꯏꯔꯒ ꯏꯝꯐꯥꯜꯗ ꯄꯨꯂꯤꯁꯀꯤ ꯀꯁꯇꯗꯤꯗ ꯊꯝꯃꯤꯕꯅꯦꯕ꯫ ꯚꯣꯠ ꯊꯥꯗꯔꯤꯉꯩꯗꯨꯗ EVMꯗꯨ ꯃꯣꯏꯅ ꯑꯗꯨꯃꯥꯏꯅ ꯇꯧꯗꯅ ꯐ꯭ꯔꯤ ꯑꯦꯟ ꯐꯦꯌꯔ ꯏꯂꯦꯛꯁꯟ ꯇꯧꯔꯝꯗ꯭ꯔꯦ ꯍꯥꯏꯅ ꯑꯩꯈꯣꯏꯅ ꯆꯪꯉꯨꯕꯗꯒꯤ ꯑꯩꯈꯣꯏꯒꯤ ꯀꯦꯟꯗꯤꯗꯦꯠꯇꯨ ꯐꯥꯕꯤꯔꯒ ꯊꯝꯕꯤꯔꯦ꯫ ꯑꯗꯨꯒ ꯅꯨꯡꯗꯥꯡꯗ ꯑꯣꯏꯅ ꯊꯣꯛꯂꯛꯈ꯭ꯔꯦ ꯕꯦꯜꯗ ꯑꯗꯨꯁꯨ꯫ ꯑꯗꯨꯅ ꯑꯩꯈꯣꯏꯅ ꯍꯧꯖꯤꯛ ꯌꯦꯡꯉꯨ, ꯉꯁꯤ ꯀꯔꯤꯒꯤꯗꯃꯛꯇꯅꯣ ꯀꯣꯡꯒ꯭ꯔꯦꯁꯀꯤ ꯁꯔꯀꯥꯔ ꯃꯥꯔꯆ 10ꯗ ꯂꯥꯛꯀꯗꯣꯏꯁꯤ ꯍꯥꯏꯕ ꯃꯇꯝꯁꯤꯗ, 2002ꯗ ꯑꯇꯜ ꯕꯤꯍꯥꯔꯤ ꯕꯥꯖꯄꯥꯏꯅ ꯄ꯭ꯔꯥꯏꯝ ꯃꯤꯅꯤꯁꯇꯔ ꯑꯣꯏꯔꯤꯉꯩ ꯃꯇꯝꯗ ꯑꯩꯈꯣꯏꯒꯤ ꯀꯣꯡꯒ꯭ꯔꯦꯁꯀꯤ ꯁꯔꯀꯥꯔ ꯂꯥꯛꯈꯤ꯫ 2002ꯒꯤ ꯃꯇꯨꯡꯗ ꯆꯍꯤ 2 ꯂꯩꯔꯒ 2004ꯗ UPAꯒꯤ ꯁꯔꯀꯥꯔ ꯂꯥꯛꯑꯦ꯫ ꯑꯗꯣ ꯃꯗꯨꯃꯥꯏꯅ ꯇꯧꯗꯅ ꯉꯁꯤꯁꯨ 2022ꯁꯤꯗ ꯃꯅꯤꯄꯨꯔꯗ ꯁꯨꯡꯁꯣꯏ ꯁꯣꯏꯗꯅ ꯀꯣꯡꯒ꯭ꯔꯦꯁꯀꯤ ꯁꯔꯀꯥꯔ ꯂꯥꯛꯄꯗ ꯅꯠꯇꯅ, 2024ꯁꯤꯗ ꯚꯥꯔꯠ ꯄꯨꯝꯕꯗ ꯍꯧꯖꯤꯛ ꯂꯩꯔꯤꯕ ꯚꯥꯔꯠꯀꯤ ꯄ꯭ꯔꯙꯥꯟ ꯃꯟꯇ꯭ꯔꯤ ꯁ꯭ꯔꯤ ꯅꯔꯦꯟꯗ꯭ꯔ ꯃꯣꯗꯤꯖꯤꯁꯤ ꯄ꯭ꯔꯙꯥꯟ ꯃꯟꯇ꯭ꯔꯤ ꯑꯃꯨꯛ ꯍꯟꯅ ꯑꯣꯏꯔꯔꯣꯏ, ꯑꯣꯜꯇꯔꯅꯦꯇꯤꯞ ꯑꯅꯧꯕ ꯑꯃ ꯂꯥꯛꯑꯅꯤ꯫ ꯑꯗꯨ ꯃꯁꯤ ꯀꯔꯤꯗꯒꯤꯅꯣ ꯍꯥꯏꯕ ꯃꯇꯝꯁꯤꯗ ꯌꯦꯡꯕꯤꯌꯣꯕ, ꯉꯁꯤ ꯀꯣꯡꯒ꯭ꯔꯦꯁꯅ ꯀꯔꯤꯒꯤꯗꯃꯛꯇꯅꯣ ꯑꯁꯨꯛ ꯌꯥꯝꯅ ꯀꯟꯐꯤꯗꯦꯟ ꯑꯣꯏꯔꯤꯁꯦ? ꯆꯨꯝꯅꯒꯤ ꯑꯣꯏꯁꯟꯅꯕ ꯅꯠꯇꯦꯕ꯫ ꯀꯣꯡꯒ꯭ꯔꯦꯁꯅ ꯀꯟꯐꯤꯗꯦꯟ ꯑꯣꯏꯔꯤꯕꯁꯦ ꯀꯔꯤꯅꯣ ꯍꯥꯏꯕ ꯃꯇꯝꯗ, ꯉꯁꯤ ꯌꯦꯡꯉꯣ, ꯃꯅꯤꯄꯨꯔꯒꯤ ꯆꯤꯡꯗ, ꯅꯥꯒꯥꯂꯦꯟꯗ ꯊꯣꯛꯈꯤꯕ ꯑꯣꯇꯤꯡꯒꯤ ꯊꯧꯗꯣꯛꯇꯣ, ꯑꯣꯇꯤꯡꯒꯤ ꯊꯧꯗꯣꯛꯇꯨꯗ ꯅꯥꯒꯥꯂꯦꯟꯒꯤ ꯆꯝꯖꯈ꯭ꯔꯕ ꯑꯩꯈꯣꯏꯒꯤ ꯕ꯭ꯔꯗꯔꯁ ꯑꯦꯟ ꯁꯤꯁꯇꯔ ꯃꯌꯥꯝ ꯑꯃ ꯂꯩꯈꯤꯗꯕꯗꯣ, ꯃꯔꯃꯥꯏꯅ ꯇꯧꯗꯅ ꯑꯩꯈꯣꯏ ꯃꯅꯤꯄꯨꯔꯗꯁꯨ ꯊꯣꯛꯍꯟꯅꯤꯡꯗꯦꯕ ꯑꯃꯨꯛ ꯍꯟꯅ꯫ ꯑꯗꯨꯅ ꯃꯔꯝ ꯑꯣꯏꯔꯦ ꯍꯥꯏꯔꯒ ꯑꯩꯈꯣꯏ ꯀꯣꯡꯒ꯭ꯔꯦꯁꯅ ꯉꯔꯥꯡꯁꯤꯁꯨ, ꯑꯩꯈꯣꯏꯒꯤ ꯅꯍꯥꯟꯗꯁꯨ ꯁ꯭ꯔꯤ ꯚꯛꯇ ꯆꯔꯟꯗꯥꯁꯁꯨ ꯍꯟꯖꯤꯟ ꯍꯟꯖꯤꯟ ꯍꯥꯏ, ꯖꯩꯔꯥꯝ ꯔꯃꯦꯁꯅꯁꯨ ꯑꯩꯈꯣꯏꯒꯤ ꯀꯩꯅꯣꯗꯁꯨ, ꯄꯥꯔꯇꯤꯒꯤ ꯀꯃꯤꯠꯃꯦꯟ, ꯏꯚꯟ ꯑꯦꯂꯥꯌꯟꯁꯀꯤ ꯑꯣꯏꯅꯁꯨ, ꯋꯥꯟꯁ ꯑꯩꯈꯣꯏꯅ ꯁꯔꯀꯥꯔꯁꯦ ꯁꯦꯝꯕ ꯃꯇꯝꯗ Armed Forces Special Power Actꯁꯦ ꯃꯅꯤꯄꯨꯔꯗꯒꯤ ꯂꯣꯏꯅꯃꯛ ꯂꯧꯊꯣꯛꯈ꯭ꯔꯅꯤꯅ, from the entire state of Manipur꯫ ꯁꯤꯗꯅꯦꯕ ꯈꯦꯠꯅꯔꯤꯁꯦ꯫ ꯇꯥꯃꯣ, ꯈꯦꯠꯅꯕꯗꯨ ꯂꯩꯔꯦ꯫ ꯊꯧꯕꯥꯜꯒꯤ ꯁꯤꯠ 10ꯁꯦ, ꯁꯤꯒꯤꯁꯤꯗ ꯇꯥꯃꯣ, BJPꯅ ꯄꯥꯏꯔꯤꯕꯁꯦ ꯍꯧꯖꯤꯛ ꯁꯤꯇꯤꯡ MLA ꯂꯩꯔꯤꯁꯦ ꯁꯤꯠ ꯃꯉꯥꯗꯅꯦꯕ, ꯑꯦꯁꯦꯝꯕ꯭ꯂꯤ ꯀꯣꯟꯁꯇꯤꯇ꯭ꯌꯨꯟꯁꯤ ꯃꯉꯥꯗ꯫ ꯑꯗꯨꯒ ꯑꯦꯁꯦꯝꯕ꯭ꯂꯤ ꯀꯣꯟꯁꯇꯤꯇ꯭ꯌꯨꯟꯁꯤ ꯃꯉꯥ ꯑꯃꯅ ꯀꯣꯡꯒ꯭ꯔꯦꯁꯀꯤ MLA ꯂꯩꯌꯦꯕ ꯍꯧꯖꯤꯛꯁꯦ꯫ ꯃꯅꯤꯄꯨꯔꯒꯤ ꯂꯩꯔꯤꯕ ꯗꯤꯁꯇ꯭ꯔꯤꯛ ꯄꯨꯝꯅꯃꯛꯁꯤꯗ ꯑꯩꯈꯣꯏꯒꯤ ꯊꯧꯕꯥꯜ ꯗꯤꯁꯇ꯭ꯔꯤꯛꯁꯤꯅ ꯈ꯭ꯋꯥꯏꯗꯒꯤ ꯍꯦꯟꯅ ꯀꯣꯡꯒ꯭ꯔꯦꯁꯀꯤ MLA ꯂꯩ꯫ ꯑꯗꯨꯅ MLA ꯃꯉꯥ ꯂꯩ꯫ ꯑꯗꯨꯒ ꯁꯤꯗ MLA ꯅꯤꯄꯥꯟ ꯊꯣꯔꯛꯀꯅꯤ ꯍꯥꯏꯔꯤꯁꯦ ꯀꯗꯥꯏꯋꯥꯏꯗꯅꯣ ꯁꯤꯅꯤ? ꯃꯁꯤ ꯁꯄꯣꯔꯇꯤꯡ ꯐꯦꯛꯇꯔꯁꯤꯡꯁꯦ꯫ ꯑꯩꯈꯣꯏꯗꯤ MLA ꯅꯤꯄꯥꯟ ꯅꯠꯇꯦ, ꯂꯣꯏꯅꯃꯛ ꯊꯣꯔꯛꯈꯤꯗꯧꯔꯤꯕꯅꯦ꯫ ꯃꯔꯝꯗꯤ ꯀꯔꯤꯒꯤꯅꯣ ꯍꯥꯏꯕ ꯃꯇꯝꯁꯤꯗ ꯌꯦꯡꯉꯨ, ꯉꯔꯥꯡꯗꯁꯨ ꯑꯍꯤꯡ ꯅꯣꯡꯌꯥꯏꯗ ꯋꯥꯡꯖꯤꯡ ꯇꯦꯟꯊꯥꯗ ꯀꯣꯡꯒ꯭ꯔꯦꯁꯀꯤ ꯀꯜꯂ ꯀꯜꯂꯕ ꯋꯥꯔꯀꯔꯁ ꯃꯌꯥꯝꯒꯤ ꯃꯌꯨꯝꯗ ꯒꯥꯔꯤ ꯊꯨꯒꯥꯏꯕ, ꯑꯗꯒꯤ ꯌꯨꯝꯗ ꯑꯦꯇꯦꯛ ꯇꯧꯁꯟꯕ, ꯃꯤ ꯃꯌꯥꯝ ꯆꯪꯉꯒ, ꯏꯚꯟ ꯁ꯭ꯔꯤ ꯋꯥꯡꯈꯦꯝ ꯀꯦ, ꯑꯩꯈꯣꯏꯒꯤ ꯀꯦ ꯃꯦꯘꯆꯟꯗ꯭ꯔꯒꯤ ꯃꯌꯨꯝ ꯃꯃꯥꯡꯃꯛꯇꯗ ꯍꯥꯏꯕ ꯇꯥꯏ, ꯃꯗꯨꯗ ꯂꯥꯛꯁꯟꯗꯅ BJPꯒꯤ MLA ꯑꯃꯁꯨꯡ ꯑꯦꯛꯁ, ꯑꯩꯈꯣꯏꯒꯤ BJPꯒꯤ ꯍꯥꯟꯅꯒꯤ ꯀꯣꯡꯒ꯭ꯔꯦꯁꯀꯤꯗꯤ ꯑꯦꯛꯁ MLA ꯑꯣꯏꯔꯝꯕ, BJPꯗ ꯉꯔꯥꯡ ꯅꯍꯥꯟ ꯌꯥꯎꯈꯤꯕ, ꯃꯣꯏꯅ ꯂꯥꯛꯁꯟꯗꯅ ꯇꯧꯔꯤꯕ ꯃꯌꯥꯝ, ꯏꯚꯟ ꯃꯗꯨꯒꯤ ꯃꯇꯥꯡꯗ ꯏꯂꯦꯛꯁꯟ ꯀꯃꯤꯁꯟꯗꯁꯨ ꯑꯩꯈꯣꯏ ꯔꯤꯇꯔꯅꯤꯡ ꯑꯣꯐꯤꯁꯔꯗꯁꯨ ꯀꯝꯄ꯭ꯂꯦꯟ ꯊꯥꯈ꯭ꯔꯕꯅꯦꯕ꯫ ꯍꯥꯏꯔꯤꯕ ꯃꯌꯥꯝꯁꯤ ꯀꯔꯤꯒꯤꯗꯃꯛꯇ ꯊꯣꯛꯏꯅꯣꯕ? ꯑꯃꯤꯠ ꯁꯥꯍꯅ ꯊꯧꯕꯥꯜ ꯗꯤꯁꯇ꯭ꯔꯤꯛꯇ ꯆꯠꯂꯛꯄ, ꯐꯤꯖꯤꯀꯦꯂꯤ ꯆꯥꯛ ꯆꯥꯔꯨꯕ, ꯄ꯭ꯔꯙꯥꯟ ꯃꯟꯇ꯭ꯔꯤ ꯅꯔꯦꯟꯗ꯭ꯔ ꯃꯣꯗꯤꯖꯤꯒꯤ ꯚꯔꯆꯨꯋꯦꯜ ꯔꯦꯂꯤ ꯈꯥꯡꯉꯕꯣꯛꯇ ꯂꯥꯛꯁꯜꯂꯛꯄ, ꯃꯁꯤ ꯀꯔꯤꯒꯤꯅꯣꯕ? ꯋꯥꯡꯖꯤꯡ ꯇꯦꯟꯊꯥꯗ ꯀꯣꯡꯒ꯭ꯔꯦꯁꯀꯤ ꯋꯥꯔꯀꯔꯁꯀꯤ ꯌꯨꯝꯗ ꯒꯥꯔꯤꯗ ꯑꯍꯤꯡ ꯅꯣꯡꯌꯥꯏꯗ ꯑꯦꯇꯦꯛ ꯇꯧꯕ, ꯁꯨꯒꯅꯨꯗ ꯀꯣꯡꯒ꯭ꯔꯦꯁꯀꯤ ꯋꯥꯔꯀꯔꯁꯀꯤ ꯌꯨꯝꯗ ꯒꯥꯔꯤꯗ ꯊꯨꯒꯥꯏꯔꯛꯄ, ꯃꯁꯤ ꯀꯔꯤ ꯃꯔꯝꯒꯤꯅꯣꯕ? ꯃꯁꯤꯅ ꯍꯥꯏꯕꯗꯤ ꯀꯣꯡꯒ꯭ꯔꯦꯁꯁꯤ ꯃꯄꯥꯡꯒꯜ ꯀꯟꯈꯠꯂꯛꯏ, ꯁꯨꯡꯁꯣꯏ ꯁꯣꯏꯗꯅ ꯀꯥꯔꯅꯤ, ꯑꯗꯨꯅ ꯀꯥꯗꯅꯕ ꯍꯣꯠꯅꯔꯛꯄ ꯁꯔꯌꯟꯇ꯭ꯔꯅꯦꯕ꯫ ꯑꯗꯨꯅ ꯑꯩꯈꯣꯏꯗꯤ ꯍꯧꯖꯤꯛ ꯑꯆꯨꯝꯕ ꯑꯃꯁꯨꯡ ꯑꯍꯤꯡꯁꯥꯗ ꯊꯥꯖꯕ ꯄꯥꯔꯇꯤꯅꯤꯅ, ꯒꯥꯟꯙꯤꯌꯟ ꯄ꯭ꯔꯤꯟꯁꯤꯄꯜꯅꯤꯅ, ꯑꯩꯈꯣꯏ ꯇꯁꯦꯡ ꯇꯁꯦꯡꯅ ꯁꯥꯟꯇꯤ ꯑꯣꯏꯅ ꯑꯩꯈꯣꯏ ꯇꯧꯖꯅꯤꯡꯉꯤ꯫ ꯇꯥꯃꯣ, ꯑꯗꯨꯒ ꯅꯥꯎ, ꯂꯤꯂꯣꯡꯗ ꯍꯧꯖꯤꯛ ꯂꯩꯔꯤꯕꯁꯤ BJPꯒꯤ ꯋꯥꯏ ꯑꯦꯟꯇꯥꯁ ꯈꯥꯟ, ꯑꯗꯨꯒ ꯍꯩꯔꯣꯛꯇ ꯂꯩꯔꯤꯕꯁꯤ BJPꯒꯤ ꯊꯣꯛꯆꯣꯝ ꯔꯥꯙꯦꯁ꯭ꯌꯥꯝ, ꯋꯥꯡꯖꯤꯡ ꯇꯦꯟꯊꯥꯗ ꯑꯩꯈꯣꯏꯒꯤ BJPꯒꯤ ꯄꯥꯎꯅꯝ ꯕ꯭ꯔꯣꯖꯦꯟ, ꯀꯛꯆꯤꯡꯗ ꯂꯩꯔꯤꯕꯁꯤ BJPꯒꯤ ꯑꯣꯏꯅ ꯌꯦꯡꯈꯣꯝ ꯁꯨꯔꯆꯟꯗ꯭ꯔ ꯁꯤꯡ, ꯑꯗꯨꯒ ꯍꯤꯌꯥꯡꯂꯝꯗ BJPꯒꯤ ꯂꯩꯔꯤꯕꯁꯤ ꯑꯩꯈꯣꯏꯒꯤ ꯗꯣꯛꯇꯔ ꯌꯨꯝꯅꯥꯝ ꯔꯥꯙꯦꯁ꯭ꯌꯥꯝ꯫ ꯍꯥꯏꯔꯤꯕꯁꯤꯡꯁꯤ ꯑꯩꯈꯣꯏꯒꯤ ꯃꯃꯥꯡꯗ ꯚꯣꯠ 2017ꯗ ꯚꯣꯠ ꯀꯥꯈꯤꯕ ꯉꯥꯛꯇꯅꯤ꯫ ꯁꯤꯒꯤ ꯃꯌꯥꯝꯁꯤ ꯇꯥꯃꯣꯅ ꯀꯃꯥꯏꯅ ꯌꯦꯡꯒꯦꯕ? ꯁꯤꯒꯤ ꯀꯦꯟꯗ꯭ꯔ ꯃꯉꯥꯁꯦ, BJPꯅ ꯍꯧꯖꯤꯛ ꯁꯤꯇꯤꯡ MLA ꯂꯩꯔꯤꯕ ꯀꯦꯟꯗ꯭ꯔ ꯃꯉꯥꯁꯤꯗ ꯀꯃꯥꯏꯅ ꯌꯦꯡꯉꯤ? ꯀꯛꯆꯤꯡꯒꯤꯁꯤꯕꯨꯗꯤ ꯍꯧꯖꯤꯛ ꯁꯤꯇꯤꯡ MLAꯁꯤ ꯗꯤꯁꯀ꯭ꯋꯥꯂꯤꯐꯥꯏ ꯇꯧꯈ꯭ꯔꯕ ꯃꯇꯨꯡꯗ ꯑꯩꯈꯣꯏ ꯍꯧꯖꯤꯛ NPPꯗ ꯂꯦꯞꯄꯤꯕ ꯃꯤꯁꯛꯁꯤꯅ, ꯃꯌꯥꯡꯂꯝꯕꯝ ꯔꯥꯃꯦꯁꯣꯔ ꯁꯤꯡꯅꯕꯨꯗꯤ ꯁꯤꯇꯤꯡ MLA ꯑꯣꯏꯔꯤ꯫ ꯇꯥꯃꯣ ꯀꯃꯥꯏꯅ ꯌꯦꯡꯉꯤ ꯀꯦꯟꯗ꯭ꯔ ꯃꯉꯥꯁꯤꯗ? ꯀꯦꯟꯗ꯭ꯔ ꯃꯉꯥꯁꯤ ꯌꯦꯡꯕꯤꯌꯨ, ꯑꯩꯈꯣꯏꯅ ꯊꯧꯕꯥꯜꯁꯤꯗ ꯑꯩꯈꯣꯏꯒꯤ ꯃꯨꯁꯂꯤꯝ ꯏꯆꯤꯟ ꯏꯅꯥꯎ ꯃꯌꯥꯝꯁꯨ ꯇꯥꯔꯤ꯫ ꯊꯧꯕꯥꯜꯁꯤꯗ ꯆꯥꯎꯈꯠꯂꯝꯃꯤꯁꯤ ꯀꯣꯡꯒ꯭ꯔꯦꯁꯀꯤ ꯆꯍꯤ 15ꯒꯤ ꯃꯇꯝꯗꯅꯤ꯫ ꯀꯛꯆꯤꯡ ꯗꯤꯁꯇ꯭ꯔꯤꯛꯇꯨꯗꯤ ꯑꯩꯈꯣꯏꯒꯤ ꯀꯣꯡꯒ꯭ꯔꯦꯁ ꯁꯔꯀꯥꯔꯅ ꯄꯤꯔꯝꯕꯅꯤ꯫ ꯊꯧꯕꯥꯜ ꯑꯃꯁꯨꯡ ꯀꯛꯆꯤꯡꯁꯤ ꯃꯇꯝ ꯑꯃꯗꯤ ꯊꯧꯕꯥꯜ ꯗꯤꯁꯇ꯭ꯔꯤꯛ ꯍꯥꯏꯅ ꯂꯩꯔꯝꯃꯤꯕꯅꯦꯕ꯫ ꯃꯁꯤꯗ ꯆꯥꯎꯈꯠꯂꯝꯃꯤꯕ, ꯗꯦꯕꯂꯞꯃꯦꯟ ꯇꯧꯔꯝꯃꯤꯕ, ꯄꯤꯁ ꯑꯃꯁꯨꯡ ꯗꯦꯕꯂꯞꯃꯦꯟ ꯇꯧꯔꯝꯃꯤꯕꯁꯤ ꯀꯅꯥꯗꯒꯤꯅꯣ ꯍꯥꯏꯕ ꯃꯇꯝꯗ ꯑꯩꯈꯣꯏꯒꯤ ꯀꯣꯡꯒ꯭ꯔꯦꯁꯀꯤ ꯆꯍꯤ 15 ꯃꯇꯝꯗꯅꯦꯕ꯫ ꯑꯦꯝꯄ꯭ꯂꯣꯏꯃꯦꯟꯁꯨ ꯃꯅꯤꯄꯨꯔꯗ ꯄꯤꯕ ꯌꯥꯕ ꯄꯤꯔꯝꯃꯤ꯫ ꯑꯗꯨꯅ ꯄꯔ ꯀꯦꯄꯤꯇꯥ ꯏꯟꯀꯝꯗ ꯌꯦꯡꯉꯨꯔꯒꯁꯨ ꯉꯁꯤꯗꯤ ꯃꯅꯤꯄꯨꯔꯒꯤ ꯄ꯭ꯔꯖꯥꯁꯤꯡꯁꯤꯅ ꯑꯩꯈꯣꯏꯒꯤ ꯄꯔ ꯀꯦꯄꯤꯇꯥ ꯏꯟꯀꯝ ꯋꯥꯡꯈꯠꯂꯛꯏꯕꯁꯦ ꯑꯩꯈꯣꯏꯒꯤ ꯁꯔꯀꯥꯔ ꯂꯩꯔꯝꯕꯅꯅꯦꯕ꯫ ꯑꯗꯨꯕꯨ BJPꯅ ꯆꯍꯤ 5 ꯄꯥꯜꯂꯛꯄꯁꯤꯗꯗꯤ ꯀꯔꯤ ꯇꯧꯔꯦ? ꯑꯩꯈꯣꯏꯅ ꯑꯣꯜꯃꯣꯁ ꯌꯥꯝꯅ ꯁꯤꯔꯤꯌꯁꯂꯤ ꯂꯧꯔꯝꯕ ꯃꯅꯤꯄꯨꯔ ꯁꯤꯚꯤꯜ ꯁꯔꯚꯤꯁꯦꯁ ꯑꯦꯛꯖꯥꯝꯗꯣ BJPꯒꯤ ꯆꯍꯤ 5ꯁꯤꯗꯤ ꯑꯝꯇ ꯇꯧꯔꯝꯗ꯭ꯔꯦ꯫ ꯃꯁꯤꯅꯦꯕ ꯈꯦꯠꯅꯔꯤꯁꯦ꯫ ꯑꯗꯨꯅ ꯑꯗꯣ, ꯑꯩꯈꯣꯏꯅ ꯇꯥꯃꯣ, ꯍꯥꯏꯔꯤꯁꯦ ꯎꯈ꯭ꯔꯨꯜꯗ ꯑꯃꯨꯛ ꯂꯥꯛꯆꯒꯦ ꯇꯥꯃꯣ꯫ ꯎꯈ꯭ꯔꯨꯜꯒꯤ ꯀꯟꯁꯇꯤꯇ꯭ꯌꯨꯑꯦꯟꯁꯤ ꯑꯍꯨꯝꯁꯦ, ꯐꯨꯡꯌꯥꯔ, ꯎꯈ꯭ꯔꯨꯜ ꯑꯃꯁꯨꯡ ꯆꯤꯡꯉꯥꯏꯁꯦ, ꯃꯁꯤꯗ ꯀꯣꯡꯒ꯭ꯔꯦꯁꯀꯤ MLAꯁꯤꯡ ꯂꯩꯔꯤ꯫ ꯑꯗꯣ ꯀꯣꯡꯒ꯭ꯔꯦꯁꯀꯤ ꯌꯥꯝ ꯃꯔꯨ ꯑꯣꯏꯅ ꯈꯔ ꯀꯜꯂꯦꯅ ꯃꯌꯥꯝꯅ ꯄꯥꯅꯔꯤꯕꯁꯤ, ꯑꯥꯐꯇꯔ ꯊꯧꯕꯥꯜ, it's Ukhrul. ꯎꯈ꯭ꯔꯨꯜꯗ ꯀꯣꯡꯒ꯭ꯔꯦꯁꯅ ꯀꯌꯥꯝ ꯑꯁꯥ ꯇꯧꯕ ꯌꯥꯏ? ꯎꯈ꯭ꯔꯨꯜꯗꯁꯨ we are, ꯑꯩꯈꯣꯏꯒꯤ ꯌꯥꯝ ꯐꯖꯕ ꯁꯤꯠ ꯑꯍꯨꯝꯁꯤꯒꯤ ꯃꯅꯨꯡꯗ? ꯌꯦꯁ, ꯁꯤꯠ ꯑꯍꯨꯝꯗꯨꯗ ꯑꯩꯈꯣꯏ ꯌꯥꯝ ꯐꯖꯅ ꯀꯜꯂꯤ꯫ ꯃꯔꯝꯗꯤ ꯑꯩꯈꯣꯏꯅ ꯆꯤꯡꯁꯤꯗ ꯌꯦꯡꯉꯨ, BJPꯁꯤꯅ ꯁꯔꯀꯥꯔ ꯆꯍꯤ 5 ꯄꯥꯏꯔꯝꯕꯁꯤꯗ ꯑꯣꯇꯣꯅꯣꯃꯁ ꯗꯤꯁꯇ꯭ꯔꯤꯛ ꯀꯥꯎꯟꯁꯤꯜ ꯑꯁꯤ ꯏꯂꯦꯛꯁꯟ ꯂꯣꯏꯔ ꯐꯥꯎꯕꯗ ꯇꯧꯕꯤꯈꯤꯗ꯭ꯔꯦ꯫ ꯑꯔꯕꯥꯟꯒꯤ ꯂꯣꯀꯦꯜ ꯕꯣꯗꯤ ꯏꯂꯦꯛꯁꯟ ꯐꯥꯎꯗ ꯇꯧꯔꯝꯗ꯭ꯔꯕꯅꯦꯕ꯫ ꯆꯤꯡꯗ ꯐꯥꯎꯗ ꯇꯧꯔꯝꯗ꯭ꯔꯕꯅꯦ꯫ ꯑꯗꯨꯅ ꯆꯤꯡꯗ ꯃꯣꯏꯅ ꯆꯥꯎꯈꯠꯂꯤ ꯆꯥꯎꯈꯠꯂꯤ, ꯒꯣ ꯇꯨ ꯍꯤꯜꯁ ꯍꯥꯏꯔꯤꯁꯦ, ADCꯒꯤ ꯏꯂꯦꯛꯁꯟꯗꯣ ꯇꯧꯕꯤꯗꯅ ꯀꯔꯝꯍꯥꯏꯅ ꯇꯧꯗꯅ ꯆꯤꯡꯗ ꯗꯦꯕꯂꯞꯃꯦꯟ ꯀꯔꯝꯅ ꯄꯨꯔꯛꯀꯗꯧꯔꯤꯕꯅꯣꯕ? ꯑꯗꯨꯅ ꯑꯩꯈꯣꯏꯅ ꯍꯥꯏꯔꯤꯕꯁꯤ ꯌꯦꯡꯉꯨ, ꯑꯩꯈꯣꯏꯗꯤ ꯍꯦꯛ ꯂꯥꯛꯄ ꯃꯇꯝꯗ ADC election ꯇꯧꯍꯜꯂꯅꯤ, ꯑꯔꯕꯥꯟ ꯂꯣꯀꯦꯜ ꯕꯣꯗꯤꯁꯀꯤ ꯑꯩꯈꯣꯏꯒꯤ ꯚꯦꯂꯤꯒꯤ ꯑꯣꯏꯕ ꯇꯧꯐꯝ ꯊꯣꯛꯄ ꯃꯌꯥꯝꯗꯨ ꯇꯧꯍꯜꯂꯅꯤ, ꯂꯣꯀꯦꯜ ꯗꯦꯃꯣꯀ꯭ꯔꯦꯇꯤꯛ ꯑꯩꯈꯣꯏꯒꯤ ꯄꯥꯋꯔꯗꯣ ꯄ꯭ꯔꯖꯥꯒꯤ ꯈꯨꯠꯇ ꯁꯤꯟꯅꯔꯒꯅꯤ꯫ ꯇꯥꯃꯣ, ꯏꯁꯨ ꯃꯌꯥꯝ ꯑꯃ ꯄꯨꯈꯠꯄꯤꯔꯦ ꯇꯥꯃꯣꯅ꯫ ꯑꯩꯈꯣꯏ ꯐꯨꯡꯌꯥꯔꯗ ꯚꯤꯛꯇꯔ ꯀꯩꯁꯤꯡ, ꯑꯗꯨꯒ ꯎꯈ꯭ꯔꯨꯜꯗ ꯑꯜꯐ꯭ꯔꯦꯗ ꯑꯊꯔ, ꯑꯗꯨꯒ ꯆꯤꯡꯉꯥꯏꯗꯅ ꯁꯣꯔꯠ ꯕꯥꯁꯨꯡ, ꯃꯈꯣꯏ ꯑꯍꯨꯝꯒꯤ ꯋꯤꯅꯤꯡ ꯄ꯭ꯔꯣꯁꯄꯦꯛꯁꯦ ꯀꯃꯥꯏꯅ ꯂꯩ? ꯂꯣꯏꯅꯃꯛ ꯀꯥꯔꯛꯀꯅꯤ, ꯃꯔꯝꯗꯤ ꯃꯣꯏ ꯑꯍꯨꯝꯁꯦ ꯇꯁꯦꯡꯅ ꯄ꯭ꯔꯖꯥꯅ ꯌꯥꯝ ꯄꯥꯝꯕ, ꯑꯗꯨꯒ ꯑꯩꯈꯣꯏꯒꯤ ꯀꯣꯡꯒ꯭ꯔꯦꯁꯀꯤ ꯂꯩꯔꯤꯕ ꯑꯩꯈꯣꯏꯒꯤ ꯋꯥꯈꯜꯂꯣꯟ, ꯑꯗꯨꯒ ꯆꯤꯡꯒꯤꯗꯃꯛꯇ ꯑꯩꯈꯣꯏꯅ ꯈꯟꯖꯔꯤꯕ, ꯑꯩꯈꯣꯏꯅ ꯇꯁꯦꯡ ꯇꯁꯦꯡꯅ ꯁꯦꯔꯤꯌꯁꯂꯤ ꯂꯧꯔꯤꯁꯦ, ꯃꯁꯤ ꯉꯁꯤꯗꯤ ꯆꯤꯡꯒꯤ ꯄ꯭ꯔꯖꯥꯁꯤꯡꯅꯁꯨ ꯈꯪꯉꯦꯕ꯫ ꯑꯗꯨꯒ ꯑꯦꯠ the ꯁꯦꯝ ꯇꯥꯏꯝ ꯑꯩꯈꯣꯏꯅ ꯍꯪꯉꯤꯕꯁꯦ ꯅꯥꯒꯥ ꯄꯤꯁ ꯇꯣꯛꯇꯨ ꯀꯝꯗꯧꯈ꯭ꯔꯒꯦꯕ? ꯀꯔꯤꯒꯤꯗꯃꯛꯇꯅꯣ ꯄ꯭ꯔꯥꯏꯝ ꯃꯤꯅꯤꯁꯇꯔ, ꯍꯣꯝ ꯃꯤꯅꯤꯁꯇꯔꯅ ꯅꯥꯒꯥ ꯄꯤꯁ ꯇꯣꯛꯀꯤ ꯃꯇꯥꯡꯗ ꯍꯧꯖꯤꯛ ꯇꯨꯃꯤꯟꯅ ꯂꯩꯔꯤꯕꯁꯤ? ꯑꯗꯨꯅ ꯅꯥꯒꯥ ꯄꯤꯁ ꯇꯣꯛꯁꯤꯁꯨ ꯃꯣꯏꯅ ꯇꯨꯃꯤꯟꯅ ꯂꯩꯕꯅ ꯃꯔꯝ ꯑꯣꯏꯔꯦ ꯍꯥꯏꯔꯒ, ꯑꯩꯈꯣꯏ ꯀꯣꯡꯒ꯭ꯔꯦꯁꯁꯤ ꯁꯥꯟꯇꯤ ꯄꯥꯝꯕ, ꯅꯥꯒꯥ ꯄꯤꯁ ꯇꯣꯛꯇꯨꯁꯨ ꯇꯁꯦꯡ ꯇꯁꯦꯡꯅ ꯅꯤꯡꯊꯤꯖꯅ ꯄꯤꯁꯐꯨꯜꯂꯤ ꯂꯣꯏꯍꯟꯅꯤꯡꯉꯦꯕ꯫ ꯃꯔꯝ ꯑꯗꯨꯅ ꯃꯁꯤꯒꯨꯝꯕ ꯏꯁꯨ ꯃꯌꯥꯝ ꯑꯃ ꯍꯧꯖꯤꯛ ꯑꯥꯔꯝ ꯐꯣꯔꯁꯦꯁ ꯁ꯭ꯄꯦꯁꯤꯌꯦꯜ ꯄꯥꯋꯔꯒꯤ ꯃꯇꯥꯡꯗ ꯄ꯭ꯔꯥꯏꯝ ꯃꯤꯅꯤꯁꯇꯔ, ꯍꯣꯝ ꯃꯤꯅꯤꯁꯇꯔ ꯇꯨꯃꯤꯟ ꯂꯩ, ꯇꯨꯃꯤꯟꯅ ꯂꯩꯌꯦꯕ꯫ ꯃꯅꯤꯄꯨꯔꯒꯤ ꯑꯥꯎꯠꯒꯣꯌꯤꯡ ꯆꯤꯐ ꯃꯤꯅꯤꯁꯇꯔꯁꯤꯅ ꯃꯥ ꯃꯁꯥꯅ ꯄꯔꯁꯅꯦꯜꯂꯤ ꯄꯥꯝꯗꯦ ꯍꯥꯏꯕꯅ ꯌꯥꯔꯣꯏꯕ꯫ ꯑꯗꯒꯤ ꯃꯣꯏꯅ ꯑꯃꯨꯛ ꯍꯥꯏꯔꯤꯁꯤꯅ ꯑꯩꯈꯣꯏꯅ ꯃꯗꯨ ꯗꯤꯁꯇꯔꯕ ꯑꯦꯔꯤꯌꯥ ꯑꯦꯛꯁꯤ ꯔꯤꯃꯨꯚ ꯇꯧꯔꯕ ꯃꯇꯨꯡꯗ ꯅꯥꯒꯥꯂꯦꯟꯗ ꯔꯤꯏꯝꯄꯣꯁ ꯇꯧꯔꯛꯀꯅꯤ ꯍꯥꯏꯔꯤꯕ꯫ ꯀꯣꯡꯒ꯭ꯔꯦꯁꯅ ꯁꯚꯦꯟ ꯑꯦꯁꯦꯝꯕ꯭ꯂꯤ ꯀꯣꯟꯁꯇꯤꯇꯨꯋꯦꯟꯁꯤꯁꯤꯡꯗꯒꯤ ꯗꯤꯁꯇꯔꯕ ꯑꯦꯔꯤꯌꯥꯁꯦ ꯂꯧꯊꯣꯛꯈꯤꯕꯗꯒꯤ Armed Forces Special Power Act ꯆꯠꯅꯈꯤꯗꯕꯁꯦ, ꯃꯗꯨꯒꯤ ꯃꯇꯨꯡꯗ ꯑꯃꯨꯛꯀꯁꯨ ꯁꯦꯟꯇꯔꯗ ꯉꯁꯤꯐꯥꯎ ꯔꯤꯏꯝꯄꯣꯁ ꯇꯧꯕ ꯂꯩꯈꯤꯗ꯭ꯔꯤꯕ ꯍꯥꯏꯕꯒꯤ ꯑꯥꯔꯊꯗꯤ, ꯇꯧꯕꯒꯤ ꯑꯥꯔꯊꯁꯨ ꯊꯣꯛꯇꯦꯕ꯫ ꯑꯗꯨ ꯁꯤꯗꯅꯦꯕ ꯄꯣꯂꯤꯇꯤꯀꯦꯜ will ꯈꯦꯠꯅꯔꯤꯁꯦ꯫ ꯑꯣꯀꯦ ꯇꯥꯃꯣ, thank you so much. ꯑꯩ ꯃꯊꯪꯁꯦ ꯄꯥꯕꯨꯡꯗ ꯂꯥꯛꯆꯒꯦ꯫ ꯄꯥꯕꯨꯡ, ꯍꯧꯖꯤꯛꯁꯦ ꯑꯩꯈꯣꯏ ꯂꯦꯇꯦꯁ ꯕ꯭ꯔꯦꯀꯤꯡ ꯅ꯭ꯌꯨꯁꯁꯦ, ꯀꯥꯔꯣꯡꯗ ꯑꯩꯈꯣꯏ ꯃꯤꯑꯣꯏ ꯑꯃ EVM ꯂꯥꯛꯑꯒ ꯆꯦꯟꯕꯗ ꯀꯥꯞꯄꯅꯤ ꯍꯥꯏꯗꯅ ꯑꯩꯈꯣꯏ ꯑꯃ ꯁꯤꯔꯦ ꯍꯥꯏꯕꯅꯤ ꯍꯧꯖꯤꯛꯁꯦ ꯑꯩꯈꯣꯏꯅ ꯇꯥꯔꯤꯕ ꯄꯥꯎꯁꯦ꯫ ꯃꯁꯤ ꯑꯩꯈꯣꯏ ꯃꯦꯗꯤꯌꯥ ꯔꯤꯄꯣꯔꯠ ꯑꯃ ꯑꯣꯏꯅ ꯑꯩꯈꯣꯏ ꯃꯃꯤ ꯇꯤꯚꯤꯒꯤ ꯁꯣꯔꯁꯦꯁꯁꯤꯡꯗꯒꯤ ꯂꯥꯛꯑꯦ꯫ ꯑꯗꯣ ꯄꯥꯕꯨꯡ, ꯀꯔꯤ ꯔꯤꯑꯦꯛ ꯇꯧꯕꯤꯅꯤꯡꯉꯤ? ꯍꯟꯗꯛꯁꯤ ꯚꯥꯏꯑꯣꯂꯦꯟꯁ ꯌꯥꯝ ꯊꯣꯛꯑꯦ꯫ ꯍꯧꯖꯤꯛꯀꯤ ꯄꯥꯎꯗꯨꯅ ꯑꯆꯨꯝꯕ ꯑꯣꯏꯕ ꯇꯥꯔꯒꯗꯤ ꯌꯥꯝꯅ ꯅꯨꯡꯉꯥꯏꯇꯕ, ꯚꯦꯔꯤ ꯁꯣꯔꯤ ꯍꯥꯏꯕ ꯇꯥꯏ꯫ ꯏꯂꯦꯛꯁꯟꯗ ꯁꯤꯒꯨꯝꯕ ꯀ꯭ꯔꯥꯏꯝ ꯇꯧꯕ ꯍꯥꯏꯕꯁꯦ ꯇꯧꯕ ꯁꯨꯡꯌꯥ ꯌꯥꯗꯦ ꯍꯥꯏꯕꯁꯤ ꯂꯩꯔꯕꯅꯤ꯫ ꯑꯗꯨ ꯃꯁꯤ ꯏꯂꯦꯛꯁꯟ ꯀꯃꯤꯁꯟꯅ ꯀꯔꯤ ꯐꯥꯎꯔꯝꯒꯗꯒꯦ, ꯀꯩꯗꯧꯒꯗꯒꯦ ꯁꯤ? ꯑꯩꯈꯣꯏꯅ ꯉꯁꯤ ꯏꯂꯦꯛꯁꯟ ꯇꯧꯔꯤꯕꯁꯤ ꯚꯥꯔꯠ ꯁꯪꯕꯤꯙꯥꯟꯒꯤ ꯑꯥꯔꯇꯤꯀꯜ 324ꯁꯤꯒꯤ ꯃꯈꯥꯗ ꯏꯂꯦꯛꯁꯟꯁꯤꯒꯤ ꯗꯤꯔꯦꯛꯁꯟ ꯄꯤꯕ, ꯀꯟꯇ꯭ꯔꯣꯜ ꯇꯧꯕ, ꯑꯗꯒꯤ ꯃꯁꯤꯒꯤ ꯂꯩꯔꯤꯕ ꯌꯦꯡꯁꯤꯟꯕ ꯄꯨꯝꯅꯃꯛꯁꯦ ꯃꯁꯤ Election Commission of India, commission ꯑꯃ ꯁꯦꯝꯃꯒ ꯃꯗꯨꯒꯤ ꯃꯈꯥꯗ ꯇꯧꯒꯗꯕꯅꯦꯕ꯫ ꯑꯗꯨꯅ ꯍꯥꯏꯔꯤꯕ ꯄꯨꯝꯅꯃꯛꯁꯦ ꯏꯂꯦꯛꯁꯟ ꯀꯃꯤꯁꯟꯅ ꯁꯣꯏꯗꯅ ꯎꯔꯝꯃꯅꯤ꯫ ꯑꯗꯨ ꯑꯣꯏꯔꯕꯣꯏꯗꯤ ꯍꯥꯏꯔꯤꯕ ꯀꯦꯟꯗ꯭ꯔ ꯑꯄꯨꯟꯕꯗꯨꯒꯤ ꯃꯤꯠꯌꯦꯡꯗ ꯏꯂꯦꯛꯁꯟ ꯀꯃꯤꯁꯟꯗ ꯊꯝꯃꯝꯒꯗ꯭ꯔꯥ, ꯅꯠꯇ꯭ꯔꯒꯅ ꯄꯥꯔꯇꯤꯀꯨꯂꯔ ꯑꯩꯈꯣꯏꯒꯤ ꯄꯣꯂꯤꯡꯗꯨ ꯈꯛꯇꯪ ꯇꯧꯒꯗ꯭ꯔꯥ? ꯍꯧꯈꯤꯕꯗ ꯄꯣꯂꯤꯡ ꯁ꯭ꯇꯦꯁꯟ 12 ꯔꯤꯄꯣꯜ ꯇꯧꯏ, ꯉꯁꯤꯁꯨ ꯇꯧꯏ꯫ ꯁꯨꯃꯥꯏꯅ ꯇꯧꯅ ꯃꯊꯪꯗ ꯏꯂꯦꯛꯁꯟ ꯀꯃꯤꯁꯟꯅ ꯂꯦꯞꯄꯒꯤ ꯃꯇꯨꯡ ꯏꯟꯅ ꯔꯤꯄꯣꯜ ꯇꯧꯕ ꯌꯥꯕ꯭ꯔꯥ ꯌꯥꯗꯕ꯭ꯔꯥ ꯍꯥꯏꯁꯦ ꯈꯪꯉꯛꯑꯅꯤ꯫ ꯑꯗꯨꯒ ꯂꯥꯏꯕꯛ ꯊꯤꯕꯗꯤ ꯍꯥꯏꯔꯤꯕ ꯃꯤꯑꯣꯏ ꯑꯃ ꯉꯁꯥꯏ ꯂꯩ ꯁꯤꯔꯦ ꯍꯥꯏꯕ꯭ꯔꯥ? ꯁꯤꯔꯦ, ꯁꯤꯔꯦ꯫ ꯌꯥꯝ ꯅꯨꯡꯉꯥꯏꯇꯦ ꯄꯥꯎꯁꯤ ꯇꯥꯕꯗꯀꯣ꯫ ꯍꯥꯏꯔꯤꯕ ꯀ꯭ꯔꯥꯏꯝꯗꯨꯅ ꯃꯁꯥ ꯊꯋꯥꯏ ꯊꯥꯕꯒꯤ ꯐꯤꯕꯝ ꯂꯥꯛꯑꯒꯗꯤ ꯃꯁꯤꯗꯤ ꯇꯧꯍꯟꯅꯤꯡꯗꯦ꯫ ꯑꯩ ꯌꯥꯝꯅ ꯇꯦꯟꯅ ꯑꯩ ꯊꯝꯖꯅꯤꯡꯉꯤ꯫ ꯑꯗꯨꯅ ꯑꯩꯈꯣꯏꯅ ꯇꯧꯗꯣꯔꯤꯕ ꯏꯂꯦꯛꯁꯟ ꯄꯨꯝꯅꯃꯛꯁꯦ, ꯍꯥꯏꯕꯗꯤ ꯑꯩꯈꯣꯏꯒꯤ Representation of People's Act 1951ꯁꯦ, ꯃꯁꯤꯒꯤ ꯃꯈꯥꯗ ꯏꯂꯦꯛꯁꯟ ꯀꯟꯗꯛ ꯇꯧꯕ ꯈꯣꯠꯄ ꯀꯩꯗꯧꯕꯁꯤ ꯇꯧꯗꯣꯔꯤꯕꯅꯤ꯫ ꯃꯁꯤꯒꯤ ꯗꯤꯁꯀ꯭ꯋꯥꯂꯤꯐꯤꯀꯦꯁꯟ, ꯀ꯭ꯋꯥꯂꯤꯐꯤꯀꯦꯁꯟ ꯄꯨꯝꯅꯃꯛꯁꯤ ꯌꯦꯡꯉꯀꯥꯟꯗ ꯏꯂꯦꯛꯁꯟꯁꯤ ꯁ꯭ꯃꯨꯠꯂꯤ ꯆꯠꯊꯅꯕ ꯂꯥꯛꯄ ꯃꯇꯝꯗ ꯍꯥꯏꯔꯤꯕ ꯀ꯭ꯔꯥꯏꯝꯅꯆꯤꯡꯕ ꯇꯧꯕ ꯈꯣꯠꯄ ꯄꯨꯝꯅꯃꯛꯁꯦ ꯃꯁꯤ ꯇꯧꯍꯩꯗꯕ ꯊꯕꯛꯅꯤ꯫ ꯃꯁꯤ ꯏꯂꯦꯛꯁꯟ ꯅꯨꯃꯤꯠꯁꯤꯗ ꯇꯧꯕ ꯍꯥꯏꯕꯁꯦ ꯍꯣꯜ ꯏꯂꯦꯛꯁꯟꯁꯤ ꯀꯦꯟꯗ꯭ꯔꯁꯤꯒꯤ ꯍꯟꯕ ꯇꯥꯔꯒꯁꯨ ꯀꯦꯟꯗꯤꯗꯦꯠꯁꯤꯡꯒꯤꯁꯨ ꯃꯔꯥꯏꯕꯛ ꯊꯤꯕ ꯑꯣꯏꯗꯧꯔꯤꯅꯤ꯫ ꯃꯔꯝꯗꯤ ꯑꯅꯤꯔꯛ ꯍꯟꯕ ꯍꯥꯏꯁꯦ꯫ ꯑꯗꯩ ꯑꯃꯅ ꯀꯅꯥꯒꯨꯝꯕ ꯀꯦꯟꯗꯤꯗꯦꯠ ꯁꯤꯕ ꯅꯥꯕ ꯊꯣꯛꯑꯒꯗꯤ ꯃꯗꯨꯒꯤ ꯀꯥꯎꯟꯇꯔ ꯃꯥꯟ ꯂꯥꯛꯀꯗꯧꯔꯤꯕꯅꯤ꯫ ꯁꯤꯒꯁꯨ ꯈꯟꯒꯗꯕꯅꯤ꯫ ꯑꯗꯨꯅ ꯚꯣꯇꯔꯁꯤꯡꯁꯨ ꯑꯃꯨꯛ ꯍꯟꯅ ꯋꯥꯕ, ꯀꯦꯟꯗꯤꯗꯦꯠꯀꯤꯁꯨ ꯋꯥꯕ, ꯑꯗꯨꯒ ꯁꯔꯀꯥꯔꯒꯤꯁꯨ ꯄꯩꯁꯥ ꯇꯤꯡꯕ ꯄꯨꯝꯅꯃꯛꯁꯦ ꯃꯁꯤ ꯀꯨꯞꯅ ꯌꯦꯡꯉꯀꯥꯟꯗ ꯌꯥꯝꯅ ꯁꯥꯊꯤ ꯁꯥꯊꯤꯕ ꯏꯔꯥꯡ ꯂꯩꯕ ꯀꯦꯟꯗ꯭ꯔ ꯀꯌꯥ ꯑꯃ, ꯁꯝꯅ ꯍꯥꯏꯔꯕꯗ ꯇꯝꯄꯥꯛꯇ ꯍꯩꯔꯣꯛꯀꯤ ꯍꯥꯏꯔꯁꯦꯕ꯫ ꯍꯩꯔꯣꯛ ꯉꯁꯤꯁꯤ ꯁꯥꯟꯇꯤ ꯑꯣꯏꯅ ꯚꯣꯠ ꯊꯥꯗꯩꯌꯦꯅ ꯍꯧꯖꯤꯛ ꯐꯥꯎꯗꯤ ꯇꯥꯔꯤ꯫ ꯍꯧꯖꯤꯛ ꯐꯥꯎꯗꯤ ꯇꯥꯔꯤ꯫ ꯑꯗꯨ ꯀꯣꯟꯅꯒꯤꯗꯤ ꯈꯪꯗ꯭ꯔꯤ꯫ ꯁꯨꯃꯥꯏꯅ ꯇꯧꯗꯅ ꯋꯥꯡꯈꯦꯝ ꯑꯃꯁꯨꯡ ꯋꯥꯡꯖꯤꯡ ꯇꯦꯟꯊꯥꯗ꯫ ꯁꯨꯒꯅꯨꯒꯤꯒꯁꯤ ꯉꯔꯥꯡ ꯐꯥꯎꯕ ꯌꯥꯝ ꯋꯥꯐꯝ ꯇꯧꯏ, ꯑꯇꯩ ꯑꯇꯩ ꯇꯧꯏ꯫ ꯑꯗꯣ ꯑꯦꯔꯤꯌꯥꯁꯤꯅ ꯀꯃꯥꯏꯅ ꯃꯣꯏꯗ ꯈꯨꯗꯣꯡꯊꯤꯕ ꯇꯧꯔꯒꯗꯤ ꯃꯣꯏ ꯏꯂꯦꯛꯁꯟꯁꯤ ꯔꯤꯄꯣꯜ ꯇꯧꯕ ꯇꯥꯕꯒꯤ ꯈꯨꯗꯣꯡꯊꯤꯕ ꯌꯥꯝ ꯆꯥꯔꯦ꯫ ꯁꯨꯃꯥꯏꯅ ꯇꯧꯗꯅ ꯄ꯭ꯔꯖꯥꯁꯤꯡꯁꯤꯅ ꯀꯟꯁꯤꯌꯁꯅꯦꯁ ꯂꯩꯔꯒꯗꯤ ꯁꯥꯟꯇꯤ ꯑꯣꯏꯕ ꯇꯥꯕꯅꯤ꯫ ꯑꯗꯨꯕꯨ ꯆꯤꯡꯗ ꯃꯔꯨꯑꯣꯏꯅ ꯑꯩꯅ ꯍꯥꯏꯖꯅꯤꯡꯕꯗꯤ ꯍꯧꯖꯤꯛ ꯀꯨꯀꯤ ꯇꯥꯕ, ꯀꯨꯀꯤ ꯏꯆꯤꯟ ꯏꯅꯥꯎꯁꯤꯡꯅ ꯍꯦꯟꯅ ꯇꯥꯕ ꯂꯝꯗꯝ ꯍꯥꯏꯇꯥꯔꯦ, ꯀꯨꯀꯤꯒꯤ ꯂꯝ ꯍꯥꯏꯕ ꯅꯠꯆꯗꯦꯀꯣ, ꯁꯤꯒꯨꯝꯕꯗ ꯁꯨꯗ ꯂꯩꯕ, ꯁꯁꯄꯦꯟꯁꯟ ꯑꯣꯐ ꯑꯣꯄꯔꯦꯁꯟꯗ ꯂꯩꯕ ꯀꯥꯡꯕꯨꯁꯤꯡꯁꯦ ꯃꯣꯏꯁꯤ ꯚꯣꯠ ꯊꯥꯗꯕ ꯌꯥꯕꯒꯤ ꯑꯗꯨꯒꯨꯝꯕ ꯈꯨꯗꯣꯡꯆꯥꯕꯗꯨ ꯂꯩꯔꯦ ꯍꯥꯏꯗꯅ ꯚꯣꯠ ꯊꯥꯗꯕꯗꯨ ꯐꯥꯎꯗꯤ ꯑꯩꯈꯣꯏ ꯐꯩ, ꯃꯗꯨ ꯀꯩꯁꯨ ꯀꯥꯏꯗꯦ꯫ ꯑꯗꯨꯕꯨ ꯃꯈꯣꯏꯅ ꯀꯔꯤꯒꯨꯝꯕ ꯚꯣꯠꯀꯤ ꯏꯂꯦꯛꯁꯟꯁꯤꯗꯩꯗ ꯀꯔꯤꯒꯨꯝꯕ muscle power, any kind of power ꯁꯤꯖꯤꯟꯅꯗꯅ ꯑꯀꯥꯏꯕ ꯊꯣꯛꯑꯒꯗꯤ ꯃꯁꯤ ꯇꯧꯍꯟꯅꯤꯡꯗꯦ꯫ ꯃꯗꯨ ꯊꯣꯛꯇꯕꯁꯨ ꯑꯣꯏꯁꯅꯨ꯫ ꯑꯗꯣ ꯍꯧꯈꯤꯕ ꯏꯂꯦꯛꯁꯟꯗ ꯃꯗꯨꯒꯤ ꯅꯤꯡꯐꯨꯡ ꯅꯤꯡꯐꯨꯡ ꯉꯥꯡꯅꯈꯤꯕ, ꯄ꯭ꯔꯥꯛꯇꯤꯀꯦꯜꯂꯤ ꯀꯔꯤꯒꯨꯝꯕ ꯈꯔ ꯇꯧꯕꯗꯣ ꯑꯩꯈꯣꯏ ꯇꯥꯕꯗ ꯅꯨꯡꯉꯥꯏꯇꯦ, ꯇꯧꯁꯨ ꯇꯧꯍꯟꯅꯤꯡꯗꯦ꯫ ꯑꯗꯒꯤ ꯑꯃꯨꯛ NPFꯀꯤ ꯂꯩꯔꯤꯕ ꯀꯥꯡꯕꯨꯗꯁꯨ ꯀꯔꯤꯒꯨꯝꯕ ꯃꯇꯝꯗ ꯁꯦ ꯇꯗꯨꯕꯤꯃꯛꯇꯗ BJPꯒꯤ ꯀꯦꯟꯗꯤꯗꯦꯠꯇꯣ ꯚꯣꯠ ꯈꯣꯝꯕ ꯌꯥꯔꯣꯏꯅ ꯇꯧꯏ ꯍꯥꯏꯕꯒꯤ ꯏꯔꯥꯡꯗ ꯇꯧꯗꯅꯒꯤ ꯃꯥꯁꯦ ꯁꯔꯦꯟꯗꯔ ꯇꯧꯊꯣꯛꯄ ꯌꯥꯕꯒꯤ ꯐꯤꯕꯝꯗꯨ ꯄꯥꯎ ꯑꯃ ꯐꯪꯉꯤ꯫ ꯑꯗꯨꯕꯨ ꯇꯥꯡ 3ꯗ ꯊꯣꯛꯄ, ꯃꯁꯥꯃꯛꯅ ꯊꯣꯛꯄꯗ ꯑꯩ ꯃꯗꯨꯒꯤ ꯀꯩꯅꯣ ꯈꯔ ꯇꯧꯔꯨꯔꯦ, ꯑꯗꯨ ꯑꯩ ꯑꯃꯨꯛ ꯍꯟꯗꯣꯛꯈ꯭ꯔꯦ, ꯏꯂꯦꯛꯁꯟꯁꯦ ꯑꯩ ꯊꯦꯡꯅꯕ ꯇꯥꯔꯦ ꯍꯥꯏꯅ ꯃꯥꯒꯤ ꯄꯦꯟꯗꯕꯗꯣ ꯐꯣꯡꯗꯣꯛꯑꯦ꯫ ꯑꯗꯨꯅ ꯏꯚꯟ BJP ꯁꯔꯀꯥꯔ ꯄꯥꯏꯔꯤꯕ BJPꯒꯤ ꯑꯗꯨꯒꯨꯝꯕ ꯀꯦꯟꯗꯤꯗꯦꯠ ꯐꯥꯎꯕꯗ ꯊ꯭ꯔꯤꯇꯟ ꯇꯧꯕꯁꯦ ꯑꯁꯤꯒꯨꯝꯕꯁꯤ ꯂꯩ꯫ ꯑꯗꯨꯅ ꯁꯤꯒꯨꯝꯕ ꯆꯤꯡꯒꯤ ꯂꯝꯁꯤꯡꯁꯤꯗ ꯉꯁꯥꯏ ꯄꯩꯁꯥ ꯌꯦꯟꯕ ꯈꯣꯠꯄ ꯑꯗꯨ ꯇꯧꯕꯗꯨꯗꯤ ꯍꯣꯏ, ꯃꯁꯤꯗꯤ ꯂꯩꯕꯥꯛꯀꯤ ꯑꯣꯏꯕ ꯑꯄꯨꯟꯕ ꯂꯥꯏꯅꯥ ꯑꯃꯅꯤꯀꯣ꯫ ꯑꯗꯨ ꯅꯠꯇꯕ ꯙꯝꯀꯥ ꯇꯧꯗꯅ ꯈꯣꯠꯇꯅ ꯃꯁꯜ ꯄꯋꯥꯔ ꯍꯧꯖꯤꯛ ꯇꯧꯔꯤꯁꯤ ꯃꯌꯥꯝ ꯍꯥꯏꯅꯔꯦ, ꯑꯩꯈꯣꯏꯒꯤ ꯄꯩꯁꯥꯒꯤ ꯂꯥꯟ, ꯑꯗꯩ ꯅꯤꯁꯥꯒꯤ ꯂꯥꯟ, ꯅꯣꯡꯃꯩꯒꯤ ꯂꯥꯟ, ꯁꯤ ꯑꯍꯨꯝꯁꯤꯒꯤ ꯃꯦꯖꯣꯔꯤꯇꯤ ꯑꯣꯏꯕ ꯃꯗꯨꯅ ꯁꯛꯇꯤ ꯄꯥꯏꯗꯅ ꯒꯣꯔꯃꯦꯟꯁꯤ ꯁꯦꯝꯃꯛꯀꯗꯧꯔꯤꯕ꯭ꯔꯥ? ꯃꯤꯌꯥꯝꯒꯤ ꯑꯄꯥꯝꯕ ꯍꯥꯏꯁꯦ ꯑꯗꯨꯅ ꯑꯣꯏꯗꯧꯔꯤꯕ꯭ꯔꯥ? ꯄꯥꯕꯨꯡꯅ ꯍꯧꯖꯤꯛ ꯊꯝꯕꯤꯔꯤꯕ ꯋꯥꯐꯝꯗꯨꯒ ꯃꯔꯤ ꯂꯩꯅꯅ ꯑꯅꯧꯕ ꯗꯤꯕꯂꯞꯃꯦꯟ ꯑꯃ ꯂꯥꯛꯄꯁꯦ, ꯄꯥꯕꯨꯡ, ꯀꯣꯡꯒ꯭ꯔꯦꯁ ꯄꯥꯔꯇꯤꯒꯤ ꯃꯥꯏꯀꯩꯗꯒꯤ ꯉꯔꯥꯡꯁꯦ ꯗꯦꯜꯂꯤꯗꯁꯨ AICCꯒꯤ ꯄ꯭ꯔꯦꯁ ꯕ꯭ꯔꯤꯐꯤꯡꯗ ꯁ꯭ꯔꯤ ꯁꯜꯃꯥꯟ ꯈꯨꯔꯁꯤꯗ ꯑꯃꯁꯨꯡ ꯁ꯭ꯔꯤ ꯑꯩꯈꯣꯏꯒꯤ ꯖꯥꯏꯔꯥꯝ ꯔꯃꯦꯁ ꯑꯅꯤꯅ ꯊꯝꯈꯤꯕ ꯋꯥꯐꯝꯁꯦ, ꯑꯗꯨꯒ ꯅꯦꯁꯅꯦꯜ ꯃꯦꯗꯤꯌꯥ ꯃꯌꯥꯝ ꯑꯃꯗꯁꯨ ꯄꯤꯕ ꯏꯟꯇꯔꯚ꯭ꯌꯨꯁꯤꯡ ꯑꯗꯨꯒ ꯄ꯭ꯔꯦꯁ ꯁ꯭ꯇꯦꯠꯃꯦꯟꯁꯤꯡꯗ BJPꯅ ꯀꯨꯀꯤ ꯂꯥꯜꯍꯧꯕ ꯈꯔ ꯕ꯭ꯔꯥꯏꯕ ꯇꯧꯔꯦ, ꯏꯂꯦꯛꯁꯟꯁꯤꯗ ꯈꯨꯠꯂꯥꯏ ꯑꯣꯏꯅ ꯁꯤꯖꯤꯟꯅꯔꯦ, ꯑꯗꯨꯅ ꯐ꯭ꯔꯤ ꯐꯤꯌꯔ ꯑꯣꯏꯕ ꯏꯂꯦꯛꯁꯟ ꯑꯣꯏꯕ, ꯄꯤꯁꯐꯨꯜ ꯑꯣꯏꯕ ꯏꯂꯦꯛꯁꯟ ꯑꯃ ꯑꯣꯏꯍꯟꯗ꯭ꯔꯦ ꯍꯥꯏꯗꯅ ꯀꯝꯄ꯭ꯂꯦꯟ ꯇꯧꯕꯅꯦ꯫ ꯑꯗꯨꯒ ꯃꯣꯗꯦꯜ ꯀꯣꯗ ꯑꯣꯐ ꯀꯟꯗꯛꯁꯤꯁꯨ ꯚꯥꯏꯑꯣꯂꯦꯠ ꯇꯧꯋꯦ ꯍꯥꯏꯕꯅꯤ꯫ ꯑꯗꯣ ꯏꯂꯦꯛꯁꯟꯒꯤ, ꯑꯩꯈꯣꯏ ꯏꯂꯦꯛꯁꯟ ꯀꯃꯤꯁꯟ ꯑꯣꯐ ꯏꯟꯗꯤꯌꯥꯒꯤ ꯃꯅꯤꯄꯨꯔꯒꯤ CEOꯁꯦ, ꯁꯤꯅ ꯃꯁꯤꯒꯤ ꯔꯦꯁꯄꯣꯟꯁ ꯑꯃ ꯄꯤꯔꯛꯈꯤꯕꯁꯤ, ꯃꯁꯤ model code of conduct violation ꯇꯧꯕꯒꯤ ꯋꯥꯐꯝ ꯂꯩꯇꯦ, ꯑꯗꯨꯒ ꯍꯥꯏꯔꯤꯕ ꯗꯤꯄꯥꯔꯠꯃꯦꯟꯁꯤꯡ ꯑꯃꯁꯨꯡ ꯒꯚꯔꯟꯃꯦꯟꯠꯇ ꯃꯁꯤꯒꯤ ꯑꯦꯛꯁꯄ꯭ꯂꯦꯅꯦꯁꯟ ꯍꯪꯈꯤꯕ ꯃꯇꯝꯗ ꯃꯁꯤ KNO ꯑꯃꯗꯤ UPFꯀꯤ ꯃꯈꯥꯗ ꯂꯩꯔꯤꯕ ꯂꯥꯜꯍꯧꯕꯁꯤꯡꯁꯦ ꯃꯁꯤꯒꯤ ꯁ꯭ꯇꯥꯏꯄꯦꯟ ꯄꯤꯅꯕ ꯄꯩꯁꯥꯅꯤ ꯍꯥꯏꯕ ꯋꯥꯐꯝ ꯑꯃꯈꯛ ꯊꯣꯛꯂꯛꯏ꯫ ꯄꯥꯕꯨꯡ, ꯀꯔꯤ ꯑꯣꯄꯤꯅꯤꯌꯟ ꯂꯩꯕꯤ? ꯁ꯭ꯇꯥꯏꯄꯦꯟ ꯄꯤꯕ ꯄꯤꯗꯕ, ꯃꯣꯏ ꯂꯥꯜꯍꯧ ꯂꯨꯞ ꯃꯌꯥꯝ ꯂꯩꯔꯤꯁꯤꯡꯁꯦ ꯁꯨꯗ ꯂꯩꯕ ꯈꯣꯠꯄ, ꯃꯣꯏꯒꯤ ꯑꯦꯂꯥꯋꯦꯟꯁ ꯄꯤꯐꯝ ꯊꯣꯛꯄ ꯃꯌꯥꯝ ꯑꯃ ꯂꯩꯌꯦꯅꯦꯕ꯫ ꯑꯗꯨ ꯍꯥꯏꯔꯤꯕꯁꯤꯗꯩꯁꯤꯗ ꯃꯇꯝ ꯃꯐꯝ ꯍꯥꯏꯕ ꯑꯃ ꯂꯩꯀꯣ꯫ ꯃꯐꯝ ꯃꯇꯝ ꯑꯁꯤ ꯆꯥꯗ꯭ꯔꯒꯗꯤ ꯅꯣꯛꯄ ꯐꯥꯎ ꯌꯥꯗꯦꯕ꯫ ꯑꯗꯩ ꯀꯞꯄꯁꯨ ꯌꯥꯗꯦꯕ ꯃꯐꯝ ꯃꯇꯝ ꯆꯥꯗ꯭ꯔꯒꯗꯤ꯫ ꯑꯗꯨꯅ ꯑꯩꯅ ꯃꯤꯒꯤ ꯃꯇꯦꯡ ꯄꯤꯗꯧꯔꯤꯅꯦꯅ, ꯑꯩꯅ ꯃꯥꯒꯤ ꯀꯩꯅꯣꯗꯨ ꯄꯤꯗꯧꯔꯤꯅꯦꯅ ꯍꯦꯛꯇ ꯀꯣꯗ ꯑꯣꯐ ꯀꯟꯗꯛ ꯆꯠꯅꯈ꯭ꯔꯕ ꯈꯣꯠꯄ ꯃꯇꯝꯁꯤꯗ ꯍꯦꯛꯇ ꯇꯧꯕ ꯌꯥꯗꯕ ꯃꯌꯥꯝ ꯂꯩꯕ꯫ ꯅꯍꯥꯔꯣꯟ ꯊꯕꯛ ꯍꯥꯞꯀꯗꯧꯔꯤꯅꯤ, ꯑꯐꯕ ꯊꯕꯛꯅꯤ꯫ ꯑꯗꯨꯕꯨ ꯀꯣꯗ ꯑꯣꯐ ꯀꯟꯗꯛ ꯆꯠꯅꯈ꯭ꯔꯒꯗꯤ ꯃꯗꯨꯒꯤ ꯃꯥꯒꯤ ꯃꯇꯝꯗꯨꯗꯤ ꯉꯥꯏꯕ ꯇꯥꯏꯗꯅ ꯃꯇꯦꯡ ꯄꯤꯒꯦꯁꯨ꯫ ꯁꯨꯃꯥꯏꯅ ꯇꯧꯅ ꯃꯐꯝ ꯃꯇꯝꯗꯨ ꯌꯥꯝ ꯆꯥꯅ ꯗꯈꯤꯅꯥ ꯀꯠꯄꯁꯦ, ꯑꯗꯨꯗꯤ ꯐꯠꯇꯦꯕ꯫ ꯑꯗꯨꯅꯤ ꯃꯌꯥꯝꯅ ꯍꯥꯏꯅꯔꯤꯗꯤ꯫ ꯃꯣꯏꯗ ꯄꯤꯐꯝ ꯊꯣꯛꯄ ꯃꯣꯏꯒꯤ ꯀꯩꯅꯣꯗꯣ ꯄꯤꯕ ꯀꯩꯁꯨ ꯀꯥꯏꯗꯦ꯫ ꯑꯗꯣ ꯀꯔꯤꯒꯤꯅꯣ ꯄ꯭ꯔꯞ ꯄ꯭ꯔꯞ ꯅꯪꯍꯧꯔꯣꯏꯗꯧꯈꯩ? ꯐꯥꯔꯁ ꯐꯦꯖꯀꯤ ꯏꯂꯦꯛꯁꯟ ꯅꯪꯅꯅꯕ ꯑꯃꯨꯛ ꯇꯧꯕ, ꯑꯀꯣꯝꯕ ꯑꯃꯨꯛ ꯇꯧꯕ, ꯑꯗꯒꯤ ꯍꯣꯝ ꯃꯤꯅꯤꯁꯇꯔꯒ ꯂꯥꯛꯇꯅ ꯈꯣꯠꯇꯅ ꯇꯧꯔꯀꯥꯟꯗ ꯇꯧꯗꯅ ꯃꯣꯏ ꯁꯨꯗ ꯂꯩꯕ ꯀꯥꯡꯕꯨꯁꯤꯡꯁꯤꯒꯤ ꯄꯦꯟꯅꯅꯕ ꯋꯥꯐꯝꯒꯁꯨ ꯍꯣꯝ ꯃꯤꯅꯤꯁꯇꯔ ꯃꯁꯥꯃꯛꯅꯒ ꯍꯥꯏꯔꯝꯕ꯫ ꯑꯗ ꯍꯧꯖꯤꯛꯀꯤ ꯇꯥꯏꯕꯪ ꯃꯤꯁꯤꯗꯤ ꯀꯃꯥꯏꯅ ꯇꯧꯒꯦꯗ, ꯇꯤꯟꯊ꯭ꯔꯣꯛꯅ ꯇꯨꯀꯠꯆꯩ ꯍꯥꯏꯕꯗꯨꯅꯦꯕ꯫ ꯇꯤꯟꯊ꯭ꯔꯣꯛ ꯍꯥꯏꯁꯦ ꯑꯩꯈꯣꯏ ꯌꯥꯝ ꯇꯨꯀꯠꯆꯩꯗꯅ꯫ ꯑꯗꯣ ꯇꯤꯟꯊ꯭ꯔꯣꯛꯅ ꯆꯥꯛ ꯆꯥꯔꯤꯉꯩꯗ ꯇꯥꯏꯕꯪ ꯃꯤ ꯂꯥꯛꯑꯦ, "ꯑꯦ, ꯃꯤ ꯄꯜꯂꯛꯀꯅꯨ, ꯇꯨꯀꯠꯆꯩ, ꯆꯥꯛ ꯆꯥꯕ ꯌꯥꯗꯦ" ꯍꯥꯏ꯫ ꯑꯗꯨꯃꯥꯏꯅ ꯇꯧꯗꯅ ꯃꯤꯒꯤ ꯂꯝꯆꯠꯁꯦ ꯇꯤꯟꯊ꯭ꯔꯣꯛꯅ ꯇꯨꯀꯠꯆꯕꯒꯤ ꯚꯥꯕ ꯑꯃ ꯂꯥꯛꯑꯦꯕ꯫ ꯃꯥꯅꯗꯤ ꯑꯣꯏꯖꯕ ꯄꯤꯔꯒꯗꯤ ꯅꯤꯃꯛ ꯍꯔꯥꯝ ꯍꯥꯏꯅ ꯃꯥꯏ ꯈꯨꯗꯣꯡꯆꯥ ꯑꯗꯨ ꯑꯣꯏꯔꯝꯒꯗ꯭ꯔꯥ ꯍꯥꯏꯕꯅꯤ꯫ ꯑꯗꯨꯕꯨ ꯑꯃ ꯈꯪꯗꯦ ꯑꯃ ꯈꯪꯗꯦ ꯂꯣꯏ ꯇꯣꯛꯑꯁꯤ ꯑꯗꯨ ꯑꯥꯔꯒꯨꯃꯦꯟ꯫ ꯍꯧꯖꯤꯛ ꯖꯣꯏꯔꯥꯝ ꯔꯃꯦꯁꯀꯨꯝꯕ ꯀꯣꯡꯒ꯭ꯔꯦꯁꯀꯤ ꯂꯨꯆꯤꯡꯕ ꯑꯃꯅ ꯃꯍꯥꯛꯅ ꯄꯨꯊꯣꯛꯇꯅ ꯃꯁꯤ ꯑꯥꯗ ꯗꯤꯜꯂꯤꯗ ꯐꯥꯎꯕꯗ ꯑꯥꯗ ꯃꯌꯥꯝ ꯇꯧꯅ ꯅꯦꯁꯅꯦꯜ ꯃꯦꯗꯤꯌꯥ ꯄꯨꯝꯅꯃꯛꯇ ꯇꯧꯔꯝꯃꯅꯤ꯫ ꯄꯨꯝꯅꯃꯛꯁꯦ ꯃꯥꯅ ꯋꯤꯠ ꯄ꯭ꯔꯣꯄꯔ ꯗꯣꯀꯨꯃꯦꯟꯠꯁ ꯃꯌꯥꯝꯁꯤ ꯇꯧꯔ ꯇꯧꯔꯛꯄꯅꯤꯅ ꯄꯩꯁꯥ ꯄꯤꯕꯗꯨ ꯆꯨꯝꯃꯦ ꯈꯜꯂꯤ꯫ ꯑꯗꯨꯕꯨ ꯏꯂꯦꯛꯁꯟ ꯀꯃꯤꯁꯟ ꯑꯣꯐ ꯏꯟꯗꯤꯌꯥꯅ ꯃꯁꯤꯗ ꯑꯩꯈꯣꯏꯅ ꯁꯥꯏꯠ ꯂꯧꯋꯦꯅꯦ ꯍꯥꯏꯕꯗꯤ ꯉꯝꯖꯗ꯭ꯔꯦꯀꯣ꯫ ꯑꯩꯗꯤ ꯄꯣꯂꯤꯇꯤꯀꯦꯜ ꯄꯥꯔꯇꯤꯒꯤ ꯃꯤꯁꯨ ꯅꯠꯆꯗꯦ꯫ ꯑꯗꯨꯅ ꯇꯧꯔꯤꯁꯤ ꯀꯩꯅꯣ ꯍꯥꯏꯁꯤ ꯏꯆꯝ ꯆꯝꯅ ꯍꯦꯛꯇ ꯐ꯭ꯂꯦꯠꯂꯤ ꯅꯣ ꯍꯥꯏꯕꯁꯦ ꯈꯤꯇꯪ ꯁꯦꯀꯦꯟ ꯊꯣꯠ ꯀꯔꯤꯅ ꯀꯩꯅꯣ ꯍꯥꯏꯁꯦ ꯌꯦꯡꯉꯒ ꯍꯥꯏꯕꯒꯗꯤ ꯃꯤꯌꯥꯝꯅ ꯒ꯭ꯔꯥꯎꯟ ꯔꯤꯌꯦꯂꯤꯇꯤꯗꯨꯒ ꯃꯥꯅ ꯍꯥꯏꯔꯛꯏꯗꯨꯒ ꯑꯅꯤꯗꯨ ꯆꯥꯟꯅꯔꯒꯗꯤ ꯃꯤꯌꯥꯝꯅ ꯈꯔ ꯊꯥꯖꯒꯗꯕ꯫ ꯅꯠꯇ꯭ꯔꯒꯗꯤ ꯅꯨꯡꯉꯥꯏꯇꯦ, ꯃꯤꯆꯪ ꯆꯪꯕ ꯃꯥꯜꯂꯤ꯫ ꯑꯗꯨꯕꯨ ꯏꯂꯦꯛꯁꯟ ꯀꯃꯤꯁꯟꯅ ꯑꯗꯨꯃꯛ ꯇꯧꯔꯝꯒꯅꯤ ꯍꯥꯏꯕꯗꯤ ꯑꯩꯈꯣꯏꯅ ꯊꯥꯖꯗꯦ꯫ ꯑꯗꯨꯅ ꯏꯐ ꯅꯦꯁꯦꯁꯔꯤ ꯑꯅꯗꯔ ꯑꯥꯏꯟꯒꯤ ꯑꯣꯏꯕ ꯈꯣꯡꯊꯥꯡ ꯑꯃ ꯀꯔꯤ ꯂꯧꯔꯛꯀꯗꯒꯦꯁꯨ ꯌꯦꯡꯁꯤ꯫ ꯁꯤꯅ ꯅꯝꯕꯔ ꯄꯣꯠ ꯑꯃ ꯊꯝꯖꯒꯦ꯫ ꯑꯅꯤꯁꯨꯕꯗ ꯉꯁꯥꯏꯒꯤ ꯀꯥꯔꯣꯡꯒꯤ ꯃꯇꯥꯡꯁꯤꯗ ꯂꯥꯛꯏꯕꯁꯦ, ꯀꯥꯔꯣꯡꯒꯤ ꯁꯤꯗꯩꯗ ꯂꯩꯔꯤꯕ ꯀꯦꯟꯗꯤꯗꯦꯠꯁꯤ ꯀꯩꯅꯣꯗ NPFꯀꯤ ꯀꯦꯟꯗꯤꯗꯦꯠꯁꯤ KS Anthony ꯀꯧꯏ꯫ KS Anthony. ꯑꯗꯒꯤ INCꯒꯤꯅ DD ꯊꯥꯏꯁꯤꯅꯤ, ꯁꯤꯇꯤꯡ MLA꯫ Sitting MLAꯅꯤ꯫ ꯑꯗꯒꯤ BJPꯒꯤ RY Jonathan, ꯑꯗꯨ ꯏꯟꯗꯤꯄꯦꯟꯗꯦꯟꯁꯤ꯫ ꯑꯗꯣ ꯍꯥꯏꯔꯤꯕ ꯖꯣꯅꯥꯊꯥꯟꯒ ꯑꯗꯨꯒ ꯀꯩꯅꯣꯒꯁꯦ, DD ꯊꯥꯏꯁꯤꯒꯁꯦ, ꯑꯅꯤꯁꯤ ꯍꯧꯈꯤꯕ ꯏꯂꯦꯛꯁꯟꯗ, ꯍꯧꯈꯤꯕꯒꯤ ꯏꯂꯦꯛꯁꯟ ꯁꯤꯗꯩꯁꯤꯗ ꯑꯩꯈꯣꯏꯒꯤ DD ꯊꯥꯏꯁꯤꯅ ꯚꯣꯠꯁꯤ ꯌꯥꯝ ꯍꯦꯟꯅ ꯀꯥꯈꯤꯀꯣ꯫ ꯍꯟꯗꯛꯇꯤ ꯈꯪꯗꯦ, 14,038ꯁꯦ ꯐꯪꯉꯦꯕ ꯃꯥꯅ꯫ 14,038 ꯐꯪꯉꯤ꯫ ꯑꯗꯨꯒ ꯍꯧꯖꯤꯛ ꯀꯩꯅꯣꯗ BJPꯗ ꯂꯦꯞꯄꯤꯕ RY Jonathan ꯇꯥꯎꯁꯦ, ꯃꯁꯤꯅ BJPꯗ ꯃꯥ ꯐꯪꯉꯤꯁꯤ 9,745 ꯐꯪꯉꯦꯕ꯫ ꯑꯗꯨꯗꯤ ꯚꯣꯠꯁꯤ ꯌꯥꯝ ꯈꯦꯠꯅꯅ ꯐꯪꯉꯦꯕꯀꯣ꯫ ꯑꯗꯣ ꯍꯟꯗꯛꯇꯤ ꯁꯔꯀꯥꯔ ꯄꯥꯏꯕ BJPꯗ ꯀꯦꯟꯗꯤꯗꯦꯠ ꯑꯗꯨꯝ ꯑꯣꯏꯔꯕꯅꯤꯅ ꯃꯍꯥꯛꯁꯤꯁꯨ ꯂꯥꯏꯑꯣꯟ ꯑꯃꯗꯤ ꯑꯣꯏꯕ ꯇꯥꯔꯦ꯫ ꯑꯗꯨꯗꯒꯤ ꯀꯥꯔꯤꯕꯁꯤꯁꯨ ꯂꯥꯏꯑꯣꯟ ꯑꯃꯅꯤ꯫ ꯑꯗꯒꯤ ꯑꯃꯅ NPF ꯍꯥꯏꯁꯦ ꯑꯩꯈꯣꯏꯅ ꯂꯥꯏꯅ ꯂꯧꯕ ꯌꯥꯗꯦꯕ꯫ ꯅꯥꯒꯥꯅ ꯍꯦꯟꯅ ꯇꯥꯕ ꯁꯤꯒꯨꯝꯕ ꯂꯝꯁꯤꯗꯩꯗ NPF ꯍꯥꯏꯁꯦ ꯍꯧꯖꯤꯛꯇꯤ ꯃꯣꯏꯅ ꯁꯛꯇꯤꯁꯤ ꯌꯥꯝ ꯄꯥꯏꯅ ꯃꯁꯥꯅ ꯈꯟꯖꯕ, NPFꯀꯤ ꯀꯦꯟꯗꯤꯗꯦꯠ ꯑꯣꯏꯔꯗꯤ ꯁꯣꯏꯅ ꯀꯥꯔꯗꯧꯅꯤ ꯀꯥꯏꯅ ꯇꯤꯀꯦꯠꯀ ꯇꯥꯟꯅꯕꯗ ꯑꯉꯛꯄꯅꯦꯕ ꯇꯧꯔꯛꯂꯤꯁꯦ꯫ ꯑꯩꯈꯣꯏ ꯇꯝꯄꯥꯛꯇ BJPꯒꯤ ꯇꯤꯀꯦꯠ ꯇꯥꯟꯅꯕꯗ ꯑꯩꯈꯣꯏꯒꯤ ꯀꯣꯛꯂꯨ ꯀꯥꯏꯅꯕꯒꯤ ꯐꯤꯕꯝ ꯃꯥꯟꯈꯤꯕꯗꯣ, ꯑꯗꯨꯃꯥꯏꯅ ꯇꯧꯅ꯫ ꯑꯗꯨꯅꯗꯤ ꯍꯥꯏꯔꯤꯕ ꯃꯣꯏꯁꯤꯡꯁꯦ ꯑꯀꯟꯕ ꯀꯦꯟꯗꯤꯗꯦꯠ ꯉꯥꯛꯇꯅꯤ꯫ ꯑꯗꯨꯅ ꯑꯩꯅ ꯈꯟꯖꯕ ꯃꯇꯝꯗ ꯃꯣꯏ ꯈꯔꯁꯤ ꯃꯅꯨꯡꯗꯒꯤ ꯀꯥꯔꯛꯄ ꯑꯃ ꯂꯝꯗꯝꯗꯨꯒꯤꯗꯤ ꯃꯔꯥꯏꯕꯛ ꯐꯕ ꯑꯣꯏꯗꯧꯔꯤꯅꯤ꯫ ꯃꯔꯝꯗꯤ ꯃꯇꯤꯛ ꯆꯥꯕ ꯀꯦꯟꯗꯤꯗꯦꯠ ꯃꯌꯥꯝꯒꯤ ꯃꯔꯛꯇ ꯃꯇꯤꯛ ꯆꯥꯕ ꯑꯃ ꯁꯣꯏꯗꯅ ꯊꯣꯔꯛꯀꯅꯤ ꯍꯥꯏꯕ ꯑꯩ ꯊꯝꯖꯒꯦ꯫ ꯑꯇꯣꯞꯄ ꯑꯃꯅ ꯎꯈ꯭ꯔꯨꯜꯒꯤ ꯃꯇꯥꯡꯁꯦ꯫ ꯄꯥꯕꯨꯡ, ꯑꯩꯈꯣꯏ ꯁꯦꯅꯥꯄꯇꯤꯒꯤꯁꯦ ꯑꯝꯇ ꯂꯣꯏꯁꯤꯜꯂꯝꯃꯁꯤ, ꯄꯥꯕꯨꯡꯒ꯫ ꯃꯥꯎꯒꯤꯁꯦ, ꯄꯥꯕꯨꯡ, ꯑꯩꯈꯣꯏꯒꯤ ꯍꯧꯖꯤꯛ ꯍꯧꯖꯤꯛ ꯁꯤꯇꯤꯡ MLAꯁꯦ ꯅꯥꯒꯥ ꯄꯤꯄꯜꯁ ꯐ꯭ꯔꯟꯠꯀꯤ, ꯑꯗꯨꯒ ꯃꯤꯅꯤꯁꯇꯔꯁꯨ ꯑꯣꯏꯕ ꯂꯣꯁꯤ ꯗꯤꯈꯣꯁꯤꯅꯤ꯫ ꯑꯗꯨꯒ ꯁꯤꯅ NPFꯀꯤ, ꯅꯥꯒꯥ ꯄꯤꯄꯜꯁ ꯐ꯭ꯔꯟꯠꯀꯤ꯫ ꯑꯗꯨꯒ ꯑꯂꯦꯛꯖꯦꯟꯗꯔ ꯃꯥꯏꯀꯣꯁꯤꯅ ꯚꯥꯔꯇꯤꯌ ꯖꯅꯇꯥ ꯄꯥꯔꯇꯤꯒꯤ ꯀꯦꯟꯗꯤꯗꯦꯠꯅꯤ꯫ ꯑꯗꯨꯒ ꯏꯟꯗꯤꯄꯦꯟꯗꯦꯟ ꯀꯦꯟꯗꯤꯗꯦꯠꯇ ꯋꯣꯕꯣ ꯖꯣꯔꯥꯝ ꯂꯩꯔꯦ꯫ ꯑꯗꯨꯒ ꯍꯥꯟꯅ ꯀꯣꯡꯒ꯭ꯔꯦꯁꯀꯤ, ꯑꯣꯀꯦ, ꯍꯥꯏꯔꯤꯕ ꯀꯦꯟꯗꯤꯗꯦꯠ ꯑꯍꯨꯝꯁꯤꯅ ꯃꯥꯎꯒꯤꯁꯤ ꯃꯤꯈꯜ ꯊꯦꯡꯅꯔꯤ꯫ ꯋꯤꯅꯤꯡ ꯆꯥꯟꯁꯁꯤ ꯀꯅꯥꯗ ꯂꯩ? ꯑꯗꯨꯒ ꯃꯥꯎꯁꯤ ꯀꯩꯅꯣꯗ ꯆꯤꯡꯉꯥꯏ ꯀꯥꯔꯣꯡ ꯀꯣ, ꯃꯥꯎ꯫ ꯌꯦꯁ꯫ ꯃꯥꯎꯗ ꯍꯧꯖꯤꯛ ꯂꯩꯔꯤꯁꯤ ꯀꯩꯅꯣ ꯂꯩꯔꯦꯀꯣ꯫ ꯃꯤꯅꯤꯁꯇꯔ ꯗꯤꯈꯣ ꯂꯩꯔꯦ꯫ ꯗꯤꯈꯣ ꯂꯩꯔꯦ꯫ ꯑꯗꯩ BJPꯒꯤ ꯑꯂꯦꯛꯖꯦꯟꯗꯔ ꯃꯥꯏꯀꯣ, ꯑꯗꯒꯤ ꯏꯟꯗꯤꯄꯦꯟꯗꯦꯟꯁꯤ ꯂꯩꯔꯦ꯫ ꯍꯧꯖꯤꯛꯁꯤ ꯗꯤꯈꯣꯁꯦ ꯍꯥꯟꯅ ꯃꯟꯇ꯭ꯔꯤ ꯑꯣꯏ ꯂꯩꯕꯅꯤ꯫ ꯌꯦꯁ꯫ ꯃꯟꯇ꯭ꯔꯤ ꯑꯣꯏ ꯂꯩꯕꯅꯤ꯫ ꯑꯗꯒꯤ ꯃꯥꯁꯤ ꯒꯣꯔꯃꯦꯟꯁꯤꯒ ꯁꯔꯀꯥꯔ ꯁꯦꯝꯃꯤꯟꯅꯕ ꯌꯥꯒꯗ꯭ꯔꯥ ꯍꯥꯏꯕꯒꯤ ꯃꯤꯅ ꯊꯥꯖꯕ ꯑꯃ ꯂꯩꯕ꯫ ꯃꯔꯝꯗꯤ ꯐꯣꯔꯃꯦꯂꯤ ꯑꯟꯗꯔꯁ꯭ꯇꯦꯟꯗꯤꯡ ꯂꯩꯕꯗꯤ ꯅꯠꯇꯦꯀꯣ BJPꯒ꯫ ꯑꯗꯨꯒ NPFꯀ BJPꯒꯁꯦ ꯁꯔꯀꯥꯔ ꯁꯦꯝꯃꯤꯟꯅꯕ ꯌꯥꯕꯒꯤ ꯈꯨꯗꯣꯡꯆꯥꯕꯗꯤ ꯂꯩ ꯍꯥꯏꯕꯁꯤ NPF ꯀꯥꯡꯕꯨꯗꯒꯤ ꯌꯥꯝ ꯁꯦꯡꯅ ꯃꯌꯦꯛ ꯁꯦꯡꯅ ꯍꯥꯏꯌꯦꯕ꯫ ꯑꯗꯨꯒ BJPꯅꯕꯨꯗꯤ ꯃꯣꯏ ꯃꯊꯟꯇ ꯁꯦꯝꯃꯦꯅ ꯄꯪꯂꯥꯎ ꯂꯥꯎꯕꯩ ꯋꯥꯅꯤ꯫ ꯑꯗꯨꯒ ꯆꯤꯔ ꯃꯇꯝꯗ ꯍꯌꯦꯡ ꯃꯣꯏꯅ ꯍꯥꯏꯒꯤ ꯆꯤꯡꯗ ꯑꯩꯈꯣꯏ ꯁꯥꯟꯇꯤ ꯑꯣꯏꯈꯤꯕ, ꯀꯩꯗꯧꯕ, ꯇꯨꯝꯕ ꯍꯤꯞꯄ ꯌꯥꯕ ꯈꯣꯠꯄ, ꯆꯠꯊꯣꯛ ꯆꯠꯁꯤꯟ ꯌꯥꯕꯁꯦ ꯌꯥꯈꯤ ꯍꯥꯏꯕꯁꯤ ꯇꯁꯦꯡꯅ NPF ꯑꯁꯦ BJPꯒ ꯀꯣꯑꯦꯂꯤꯁꯟ ꯒꯣꯔꯃꯦꯟ ꯁꯦꯝꯕꯁꯦ ꯃꯁꯤꯗ ꯑꯦꯗꯚꯥꯟꯇꯦꯖ ꯈꯔ ꯂꯩꯈꯤꯕ꯭ꯔꯥ ꯍꯥꯏꯕꯁꯦ ꯑꯩ ꯂꯅꯥꯏ ꯑꯣꯕꯖꯥꯔꯕꯦꯁꯟꯅꯤ꯫ ꯑꯗꯨꯅ ꯑꯩꯅ ꯈꯟꯖꯕ ꯃꯇꯝꯗ NPFꯅ ꯀꯣꯡꯒ꯭ꯔꯦꯁꯀ ꯁꯦꯝꯃꯤꯟꯅꯕ ꯌꯥꯕꯒꯤ ꯋꯥꯗꯤ ꯄꯟꯗꯦꯕ꯫ ꯑꯗꯨ ꯑꯩꯈꯣꯏꯗꯤ ꯄꯣꯂꯤꯇꯤꯛꯁ ꯍꯥꯏꯕꯁꯦ ꯑꯦꯅꯤ ꯑꯍꯤꯡ ꯑꯃꯗ ꯆꯦꯟꯖ ꯇꯧꯕ ꯌꯥꯕ ꯄꯣꯠꯅꯤꯅ ꯍꯌꯦꯡ ꯁꯔꯀꯥꯔꯗ ꯌꯥꯎꯕ ꯌꯥꯕꯒꯤ ꯔꯨꯝ ꯑꯃ ꯂꯩꯕꯅꯤꯅ BJPꯅꯁꯨ ꯑꯇꯩ ꯀꯥꯗꯧ ꯁꯔꯨꯛ NPF ꯀꯥꯈꯤꯕꯅ ꯃꯣꯏꯗ ꯇꯣꯡꯖꯕ ꯂꯩꯕ꯭ꯔꯥ ꯍꯥꯏꯕꯁꯤꯃꯗꯤ ꯑꯉꯥꯡꯅ ꯐꯥꯎ ꯈꯪꯒꯗꯧꯕ ꯄꯣꯠꯅꯤ꯫ ꯑꯗꯨꯅ ꯍꯧꯖꯤꯛ ꯗꯤꯈꯣꯁꯦ ꯃꯄꯥꯡꯒꯜ ꯀꯟꯕ ꯀꯦꯟꯗꯤꯗꯦꯠ ꯑꯃꯅꯤ꯫ ꯑꯗꯨꯕꯨ let us ꯁꯤ ꯀꯅꯥꯅ ꯀꯩꯅꯣ ꯇꯧꯒꯗꯒꯦ ꯍꯥꯏꯕꯁꯦ꯫ ꯃꯔꯝꯗꯤ ꯀꯩꯅꯣ ꯍꯥꯏꯗ ꯁꯤꯗꯩꯗ BJPꯒꯤ ꯀꯦꯟꯗꯤꯗꯦꯠ ꯑꯃ ꯂꯥꯛꯏꯕꯁꯦ, BJPꯁꯦ ꯍꯧꯖꯤꯛ BJPꯅ BJP ꯃꯥꯡꯅꯅꯕꯗꯤ ꯇꯧꯔꯝꯃꯣꯏ, ꯑꯗꯨꯕꯨ ꯃꯄꯥꯡꯒꯜ ꯁꯣꯜꯍꯟꯕꯗꯤ ꯌꯥꯏ ꯀꯣ꯫ ꯃꯄꯥꯡꯒꯜ ꯁꯣꯜꯍꯟꯕ ꯍꯥꯏꯗꯤ ꯃꯉꯣꯟꯗ ꯄꯤꯕ ꯌꯥꯕ ꯃꯇꯦꯡꯗꯣ, ꯁꯦꯟ ꯊꯨꯝꯒꯤ ꯈꯪꯗꯦ, ꯑꯃ ꯈꯪꯗꯦ, ꯃꯤ ꯑꯦꯛꯁꯄꯦꯟꯗꯤꯆꯔ ꯂꯩꯗꯅ ꯃꯣꯏꯒꯤ ꯗꯔꯀꯥꯔ ꯂꯩꯕ꯫ ꯃꯁꯤꯒꯨꯝꯕꯒꯤ ꯌꯧꯕ ꯌꯧꯗꯕ, ꯑꯗꯒꯤ ꯄ꯭ꯔꯖꯥꯅ ꯍꯥꯟꯅꯒꯤ ꯑꯗꯨꯒꯤ ꯃꯥꯒꯤ ꯑꯦꯟꯇꯤ ꯏꯟꯀꯝꯕꯦꯟꯁꯤ ꯐꯦꯛꯇꯔꯗꯨ ꯂꯩꯇ꯭ꯔꯒꯗꯤ, ꯍꯥꯟꯅꯒꯤ ꯀꯦꯟꯗꯤꯗꯦꯠꯇꯨꯅ ꯃꯇꯤꯛ ꯆꯥꯕ ꯑꯣꯏꯔꯝꯃꯒꯗꯤ ꯑꯗꯨꯝ ꯄꯤꯗꯧꯔꯤꯅꯦꯕ꯫ ꯑꯗꯨꯅ ꯑꯩꯅ ꯈꯟꯖꯕ ꯃꯇꯝꯗ NPF ꯍꯥꯏꯕꯁꯦ ꯑꯩꯈꯣꯏꯒꯤ ꯑꯔꯥꯏꯕ ꯅꯠꯇꯦ, ꯃꯣꯏ ꯁꯤꯠꯁꯨ ꯌꯥꯝꯅ ꯑꯀꯛꯅꯅ ꯁꯤꯠ 10 ꯈꯛ ꯀꯣ ꯇꯧꯏ꯫ ꯑꯗꯨꯅ ꯃꯣꯏꯗꯤ ꯌꯥꯝꯅ ꯀꯩꯅꯣ ꯇꯧꯏ꯫ ꯑꯗꯨꯅ ꯑꯩꯅ ꯁꯨꯝ ꯌꯦꯡꯕ ꯃꯇꯝꯗ ꯍꯟꯗꯛꯁꯤ ꯁ꯭ꯋꯥꯏꯒꯤ ꯋꯥ ꯇꯣꯛꯑꯣ, ꯆꯥꯟꯗꯦꯜ ꯇꯦꯡꯅꯧꯄꯜꯗꯒ ꯇꯧꯔꯤꯁꯦ, NPFꯀꯤ ꯀꯥꯡꯕꯨꯃꯛꯅ NPF ꯁꯧꯒꯠꯇꯕꯒꯤ ꯃꯑꯣꯡꯒ ꯇꯧꯗꯅ, ꯍꯥꯏꯗꯤ NPFꯀꯤ ꯍꯥꯏꯕꯗꯤ BJPꯗ ꯇꯧꯒꯗꯕꯅꯤ ꯀꯥꯏꯅ ꯇꯧꯕꯒꯤꯀꯣ꯫ ꯑꯗꯒꯤ BJPꯒꯤ ꯀꯦꯟꯗꯤꯗꯦꯠ ꯏꯕꯦꯝꯃ ꯑꯣꯂꯤꯁꯁꯦ, ꯃꯁꯤ ꯃꯄꯥꯡꯒꯜꯒ ꯌꯥꯝꯅ ꯀꯟꯈꯠꯂꯛꯄ ꯍꯟꯗꯛꯁꯦꯀꯣ꯫ ꯑꯗꯒꯤ ꯏꯚꯟ ꯃꯟꯇ꯭ꯔꯤ ꯑꯣꯏꯔꯝꯕ ꯅꯨꯄꯥ ꯑꯃ ꯐꯥꯎꯕ ꯑꯁꯣꯝꯗꯒ ꯊꯥꯡꯗꯣꯛꯇꯅ, ꯑꯁ, ꯊꯥꯡꯗꯣꯛ ꯊꯥꯡꯖꯤꯟ ꯁꯇ꯭ꯔꯪꯒꯤ ꯑꯗꯨꯃꯥꯏꯅ ꯁꯒꯣꯜ ꯆꯣꯡꯒꯗꯧꯔꯒ ꯐꯟꯒ ꯆꯣꯡꯈꯤꯕꯒꯁꯦ, BJPꯁꯦ ꯍꯩꯅꯦ ꯁꯤꯒꯨꯝꯕꯁꯦ꯫ ꯄꯥꯕꯨꯡ, ꯃꯇꯥꯡꯁꯤꯗ ꯑꯩ ꯄꯥꯕꯨꯡꯅ ꯌꯥꯝ ꯇꯣꯏꯅ ꯂꯥꯎꯕꯤꯕ ꯍꯥꯏꯇꯥꯔꯦ, ꯆꯣꯡꯊꯣꯛ ꯆꯣꯡꯁꯤꯟꯒꯤ ꯃꯇꯥꯡꯁꯤꯗ ꯄꯥꯕꯨꯡ ꯌꯥꯝ ꯊꯤꯅ ꯊꯤꯅꯁꯨ ꯆꯩꯕꯤ ꯍꯥꯏꯇꯥꯔꯦ ꯃꯅꯤꯄꯨꯔꯒꯤ ꯄꯣꯂꯤꯇꯤꯁꯤꯌꯟ ꯃꯌꯥꯝꯁꯦ꯫ ꯑꯗꯨꯗ ꯁꯦꯅꯥꯄꯇꯤꯒꯤ ꯄꯨꯟꯅ ꯑꯦꯁꯦꯝꯕ꯭ꯂꯤ ꯀꯣꯟꯁꯇꯤꯇ꯭ꯋꯦꯟꯁꯤ ꯑꯍꯨꯝꯁꯤꯒꯤ ꯃꯅꯨꯡꯗ ꯇꯗꯨꯕꯤꯁꯦ ꯌꯥꯝ ꯏꯟꯇꯔꯦꯁꯇꯤꯡ ꯑꯣꯏꯁꯦ꯫ ꯀꯣꯡꯒ꯭ꯔꯦꯁꯀꯤ ꯍꯥꯟꯅꯒꯤ ꯁꯦꯅꯤꯌꯔ ꯑꯗꯨꯒ ꯌꯥꯝ ꯁ꯭ꯇ꯭ꯔꯣꯡ ꯂꯤꯗꯔ ꯐ꯭ꯔꯥꯟꯁꯤꯁ ꯉꯥꯖꯣꯛꯄꯁꯤ ꯅꯥꯒꯥ ꯄꯤꯄꯜꯁ ꯐ꯭ꯔꯟꯠꯇ, NPFꯇ ꯂꯦꯞꯄꯤ꯫ ꯑꯗꯨꯒ ꯑꯩꯈꯣꯏꯒꯤ ꯅꯦꯁꯅꯦꯜ ꯄꯤꯄꯜꯁ ꯄꯥꯔꯇꯤꯒꯤ, NPPꯒꯤ ꯃꯤꯅꯤꯁꯇꯔ ꯀꯥꯏꯁꯤꯁꯦ, ꯑꯩꯈꯣꯏꯒꯤ ꯃꯍꯥꯛꯁꯤ ꯍꯧꯖꯤꯛ NPPꯗ ꯃꯤꯅꯤꯁꯇꯔ ꯑꯣꯏꯔꯝꯕꯅꯤ꯫ ꯃꯍꯥꯛꯁꯦ ꯍꯥꯟꯅꯒꯤ NPPꯒꯤ, ꯑꯁꯤ ꯍꯧꯖꯤꯛꯁꯦ NPPꯗ ꯂꯦꯞꯄꯤ꯫ ꯑꯗꯨꯒ ꯑꯣ ꯂꯣꯔꯤꯅ ꯚꯥꯔꯇꯤꯌ ꯖꯅꯇꯥ ꯄꯥꯔꯇꯤꯗ ꯂꯦꯞꯄꯤ꯫ ꯑꯗꯨꯒ ꯔꯣꯕꯔꯠ ꯇꯥꯏꯂꯨ ꯃꯔꯥꯝꯅ ꯏꯟꯗꯤꯄꯦꯟꯗꯦꯟ ꯂꯦꯞꯄꯤ꯫ ꯃꯐꯝꯁꯤꯗ ꯀꯣꯡꯒ꯭ꯔꯦꯁ ꯄꯥꯔꯇꯤꯒꯤ ꯌꯥꯝꯅ ꯁ꯭ꯇ꯭ꯔꯣꯡ ꯂꯤꯗꯔ ꯑꯃ ꯂꯩꯔꯝꯕꯁꯤ NPPꯗ ꯆꯣꯡꯈꯤꯕꯗꯒꯤ, ꯃꯃꯥꯡꯗ BJPꯗ ꯆꯣꯡꯉꯝꯕꯅꯤ, ꯍꯧꯖꯤꯛ NPPꯗ ꯆꯣꯡꯈ꯭ꯔꯦ꯫ ꯑꯗꯨꯕꯨ ꯀꯪꯒ꯭ꯔꯦꯁꯀꯤꯗꯤ ꯃꯤꯈꯜꯁꯤꯗ ꯃꯤꯔꯦꯞ ꯐꯥꯎꯕ ꯊꯥꯗꯣꯛꯄ ꯉꯝꯗ꯭ꯔꯦ꯫ ꯃꯁꯤ ꯑꯩ ꯑꯥꯏꯗꯤꯌꯥ, ꯄ꯭ꯔꯤꯚꯤꯌꯁ ꯅꯣꯂꯦꯖ ꯂꯩ꯫ ꯌꯦꯁ꯫ ꯍꯥꯏꯔꯤꯕ ꯐ꯭ꯔꯥꯟꯁꯤꯁ ꯉꯥꯖꯣꯄꯥꯁꯦ, ꯃꯥꯁꯤ ꯆꯤꯡ ꯇꯝ ꯑꯅꯤꯒꯤ ꯄꯣꯂꯤꯇꯤꯛꯁ ꯌꯥꯝ ꯐꯖꯅ ꯃꯁꯥꯁꯤ ꯏꯟ ꯇꯆ ꯂꯩꯕ ꯃꯤ ꯑꯃꯅꯤ꯫ ꯑꯗꯨꯒ ꯀꯥꯏꯁꯤꯁꯦ, ꯃꯥꯁꯤ NPPꯗ ꯃꯥꯁꯤ ꯄ꯭ꯔꯁꯤꯗꯦꯟꯁꯨ ꯑꯣꯏꯔꯤꯅꯤꯀꯣ ꯍꯧꯖꯤꯛ꯫ ꯌꯦꯁ, ꯌꯦꯁ꯫ ꯑꯗꯨꯒꯤ ꯃꯊꯛꯇ ꯃꯟꯇ꯭ꯔꯤꯁꯨ ꯑꯣꯏꯔꯝꯃꯤ꯫ ꯃꯔꯥꯏꯕꯛ ꯊꯤꯕꯗꯤ ꯁ꯭ꯔꯤ ꯕꯤꯔꯦꯟꯒꯤ ꯆꯤꯐ ꯃꯤꯅꯤꯁꯇꯔꯒꯤ ꯃꯥꯒꯤ ꯁꯔꯀꯥꯔꯁꯤꯗ NPPꯒꯤ ꯀꯣꯑꯦꯂꯤꯁꯟꯁꯤꯗ ꯌꯥꯎꯕ ꯃꯣꯏ ꯃꯟꯇ꯭ꯔꯤ ꯃꯔꯤꯗꯨꯒꯤ ꯃꯅꯨꯡꯗ ꯑꯅꯤ ꯂꯧꯊꯣꯛꯄꯗ ꯀꯥꯏꯁꯤꯁꯨ ꯌꯥꯎꯊꯣꯛꯈ꯭ꯔꯦꯕ꯫ ꯑꯗꯒꯤꯗꯤ BJPꯅ ꯀꯔꯤ ꯁꯥꯟꯅꯒꯦꯗ, NPPꯁꯤ ꯃꯌꯥꯡ ꯀꯪꯅꯅꯕ ꯃꯁꯥꯒꯤ ꯃꯟꯇ꯭ꯔꯤꯗꯣ, ꯃꯟꯇ꯭ꯔꯤꯁꯨ ꯑꯗꯨꯝ ꯑꯣꯏꯍꯜꯂꯤ, MLAꯁꯨ ꯑꯗꯨꯝ ꯑꯣꯏꯍꯜꯂꯤ, ꯑꯗꯨꯒ ꯁꯣꯝꯗ BJPꯗ ꯄꯤꯔꯒ ꯁꯤꯠ ꯍꯣꯡꯗꯣꯛꯍꯜꯂꯒ ꯇꯦꯡꯅꯧꯄꯜꯗ ꯆꯠꯄ ꯃꯇꯝꯗ ꯑꯩꯈꯣꯏꯒꯤ NPPꯒꯤ ꯑꯃ ꯍꯟꯊꯈ꯭ꯔꯦ꯫ ꯀꯥꯏꯁꯤꯁꯤ ꯃꯥꯒꯤ ꯃꯄꯥꯡꯒꯜꯁꯦ ꯍꯥꯟꯅ ꯂꯤꯡꯉꯝꯕꯗꯒꯤ ꯃꯥꯒꯤ ꯄꯥꯔꯇꯤꯒꯤ ꯃꯄꯥꯡꯒꯜ ꯁꯣꯟꯊꯔꯛꯄꯁꯦ, ꯁꯤꯗꯩꯗ ꯃꯥ ꯑꯣꯏꯅ ꯁꯣꯟꯊꯔꯛꯄ ꯌꯥꯎꯔꯝꯒꯗ꯭ꯔꯥ, ꯃꯁꯥꯒꯤ ꯁ꯭ꯇ꯭ꯔꯦꯡ ꯂꯩꯔꯝꯒꯗ꯭ꯔꯥ ꯍꯥꯏꯕꯁꯤꯐꯥꯎꯗꯤ ꯌꯥꯝꯅ ꯀꯩꯅꯣ ꯑꯣꯏ꯫ ꯑꯗꯨꯕꯨ ꯁꯤꯗꯩꯗ ꯌꯥꯝꯅ ꯁꯥꯊꯤꯕ ꯑꯃꯅ, ꯍꯥꯏꯔꯤꯕ ꯁꯤꯗꯩꯗ ꯂꯩꯔꯤꯕ ꯇꯗꯨꯕꯤꯒꯤꯁꯤꯗ NPPꯒꯤ ꯀꯥꯏꯁꯤꯁꯤꯒꯤꯗꯤ ꯍꯧꯖꯤꯛ ꯀꯥꯔꯤꯕꯅꯤ, ꯃꯥ ꯃꯄꯥꯡꯒꯜ ꯁꯣꯜꯂꯦ ꯍꯥꯏꯕ ꯌꯥꯔꯣꯏ꯫ ꯐ꯭ꯔꯥꯟꯁꯤꯁ ꯍꯥꯟꯅꯁꯨ ꯑꯩꯈꯣꯏꯒꯤ ꯃꯟꯇ꯭ꯔꯤꯒꯁꯨ ꯑꯣꯏꯔꯝꯃꯤꯕꯅꯤꯀꯣ ꯃꯥꯁꯦ꯫ Yes, yes. ꯑꯗꯨꯅ ꯃꯥꯁꯤ ꯃꯄꯥꯡꯒꯜ ꯀꯟꯕꯅꯤ, ꯇꯝꯄꯥꯛꯀꯤ ꯃꯤꯅ ꯃꯥꯕꯨ ꯈꯪꯗꯕꯁꯨ ꯂꯩꯇꯦ, ꯆꯤꯡꯗꯁꯨ ꯈꯪꯗꯕ ꯂꯩꯇꯦ꯫ ꯑꯃꯅ BJPꯒꯤ ꯑꯣ ꯂꯣꯔꯤꯁꯦ, ꯃꯁꯤ ꯑꯩ ꯉꯁꯥꯏ ꯃꯥꯡꯗ ꯍꯥꯏꯖꯈ꯭ꯔꯦ꯫ ꯇꯗꯨꯕꯤꯗ ꯃꯍꯥꯛꯅ ꯚꯣꯠ ꯈꯣꯝ ꯃꯇꯝꯁꯤꯗ ꯁꯣꯝꯗ ꯃꯥꯁꯦ ꯚꯣꯠ ꯈꯣꯝꯕ ꯌꯥꯔꯣꯏꯅ ꯊꯤꯡꯉꯦꯕ꯫ ꯑꯣꯀꯦ꯫ ꯃꯥꯁꯤꯒꯤ ꯊꯤꯡꯕ ꯃꯇꯝꯁꯤꯗ ꯃꯥ ꯃꯁꯥꯃꯛꯁꯨ ꯃꯁꯤ ꯁꯔꯦꯟꯗꯔ ꯇꯧꯕꯒꯤ ꯃꯥꯗꯤ ꯙꯝꯀꯥꯅꯤꯀꯣ꯫ ꯃꯥ ꯁꯦꯡꯅ ꯍꯥꯏꯔꯦ, ꯃꯥ ꯇꯧꯕꯗꯒꯤ ꯃꯥꯁꯦ ꯄ꯭ꯔꯖꯥꯒꯤ ꯑꯅꯤꯡꯕꯒꯤ ꯋꯥꯡꯃꯗ ꯑꯩꯍꯥꯛꯁꯦ ꯈꯨꯗꯣꯡꯊꯤꯕꯁꯦ ꯊꯦꯡꯅꯔꯨꯔꯦ, ꯑꯗꯨꯅ ꯑꯩꯍꯥꯛꯁꯤ ꯀꯩꯅꯣ ꯇꯧꯕ ꯌꯥꯔꯦ ꯍꯥꯏꯅ ꯑꯩꯍꯥꯛꯅ ꯊꯣꯛꯈꯤꯕ ꯁ꯭ꯇꯦꯠꯃꯦꯟꯗꯣ ꯑꯃꯨꯛ ꯍꯟꯗꯣꯛꯆꯔꯦ, ꯃꯔꯝꯗꯤ ꯄꯥꯔꯇꯤꯒꯤ ꯀꯩꯅꯣꯗ ꯍꯥꯏꯗꯅ ꯃꯥꯁꯦ ꯍꯟꯗꯣꯛꯑꯒ ꯏꯂꯦꯛꯁꯟꯕꯨꯗꯤ ꯂꯦꯞꯄꯒꯤ ꯐꯤꯕꯝꯗ ꯑꯗꯨꯝ ꯂꯩꯔꯦꯀꯣ꯫ ꯍꯥꯏꯗꯤ ꯔꯤꯇꯥꯌꯔ ꯇꯧꯔꯐꯥꯎꯗꯁꯨ ꯀꯦꯟꯗꯤꯗꯦꯠ, ꯅꯍꯥꯟ ꯋꯥꯡꯒꯣꯏꯒꯤ ꯖꯣꯏꯗꯨ ꯇꯣꯛꯑꯦ ꯍꯥꯏꯗꯨ ꯚꯣꯇꯔ ꯂꯤꯁꯇꯗꯤ ꯑꯗꯨꯝ ꯌꯥꯎꯔꯤꯗꯅ꯫ ꯌꯥꯎꯔꯤ꯫ ꯑꯗꯨꯃꯥꯏꯅ ꯑꯗꯨ ꯃꯥꯅ ꯋꯤꯗ꯭ꯔꯣ ꯇꯧꯕ ꯅꯠꯇꯕꯅꯤꯅ꯫ ꯑꯗꯨꯃꯥꯏꯅ ꯇꯧꯅ ꯃꯥ ꯑꯗꯨꯝ ꯌꯥꯎꯕ ꯅꯠꯇꯅ ꯃꯁꯥꯅ ꯂꯥꯏꯒꯤ ꯁꯣꯏꯗꯅꯕ ꯍꯥꯏꯒꯗ꯭ꯔꯥ, ꯃꯥ ꯆꯦ ꯑꯃ ꯁꯦꯡꯗꯣꯛꯏ꯫ ꯃꯗꯨ ꯌꯥꯝ ꯅꯨꯡꯉꯥꯏꯇꯕ, ꯄꯥꯔꯇꯤꯗꯁꯨ ꯁꯣꯛꯄ, ꯃꯥꯏꯁꯨ ꯁꯣꯛꯄ, ꯚꯣꯇꯔꯁꯤꯡꯅꯁꯨ ꯀꯟꯐ꯭ꯌꯨꯁ ꯇꯧꯒꯗꯧꯕ ꯄꯣꯠ ꯑꯃꯅꯤ꯫ ꯃꯁꯨ ꯌꯥꯝ ꯅꯨꯡꯉꯥꯏꯇꯦ꯫ ꯇꯧꯕꯇꯗꯤ ꯑꯩꯈꯣꯏꯅ ꯌꯦꯡꯗꯣꯏꯗꯤ ꯙꯝꯀꯥ ꯇꯧꯔꯒ ꯁꯤꯒꯨꯝꯕ ꯀꯦꯟꯗꯤꯗꯦꯠ ꯑꯃꯒꯤ ꯚꯣꯠ ꯈꯣꯝꯕꯗ ꯊꯤꯡꯕ ꯍꯥꯏꯕꯁꯦ, ꯃꯁꯤ BJPꯒꯨꯝꯕ ꯃꯄꯥꯡꯒꯜ ꯀꯜꯂꯕ ꯄꯥꯔꯇꯤ ꯑꯃꯒꯤꯗ ꯇꯔꯥꯏ ꯇꯔꯥꯏꯅ ꯇꯧꯍꯟꯈꯤꯕꯁꯦ, BJPꯅ ꯃꯄꯥꯡꯒꯜ ꯁꯣꯟꯕꯩꯔꯥ, ꯅꯠꯇ꯭ꯔꯒ BJPꯅ ꯃꯁꯤ ꯅꯦꯒ꯭ꯂꯦꯛ ꯇꯧꯕꯩꯔꯥ, ꯅꯠꯇ꯭ꯔꯒ ꯀꯦꯟꯗꯤꯗꯦꯠꯇꯨꯅ ꯌꯥꯝꯅ ꯁꯣꯟꯕꯩꯔꯥ, ꯅꯠꯇ꯭ꯔꯒ ꯂꯝꯗꯝꯗꯨꯒꯤ ꯃꯤꯑꯣꯏꯁꯤꯡꯗꯨꯅ ꯌꯥꯝꯅ ꯁꯤꯒꯨꯝꯕ ꯀ꯭ꯔꯥꯏꯝꯒꯤ ꯑꯣꯏꯕ ꯁꯤꯗꯩꯁꯤꯗ ꯃꯣꯏꯕꯨ ꯀꯟꯇ꯭ꯔꯣꯜ ꯇꯧꯕꯤꯅꯕ ꯃꯤ ꯂꯩꯇ꯭ꯔꯕ꯭ꯔꯥ ꯍꯥꯏꯕꯁꯦ ꯀꯣꯏꯁꯟ ꯃꯥꯔꯛꯅꯦ꯫ ꯄꯥꯕꯨꯡ, ꯋꯥꯡꯒꯣꯏꯒꯤꯁꯤꯗ ꯄꯥꯕꯨꯡ ꯂꯥꯛꯆꯅꯤꯡꯕꯁꯦ꯫ ꯋꯥꯡꯒꯣꯏꯗꯤ ꯍꯧꯈ꯭ꯔꯦꯀꯣ? ꯍꯧꯈ꯭ꯔꯦ꯫ ꯍꯧꯈ꯭ꯔꯒꯁꯨ ꯉꯁꯥꯏꯒꯤ ꯋꯥꯡꯒꯣꯏ ꯑꯦꯁꯦꯝꯕ꯭ꯂꯤ ꯀꯟꯁꯇꯤꯇꯨꯌꯦꯟꯁꯤꯁꯤꯗ ꯍꯧꯖꯤꯛ ꯀꯣꯡꯒ꯭ꯔꯦꯁꯀꯤ ꯀꯦꯟꯗꯤꯗꯦꯠ ꯑꯣꯏꯅ ꯂꯩꯈ꯭ꯔꯤꯕꯁꯤ ꯃꯃꯥꯡꯗ MLA ꯀꯥꯔꯝꯕ ꯃꯤꯁꯛ ꯑꯃꯈꯛꯅꯤ, BJPꯒꯤ ꯚꯥꯏꯁ ꯄ꯭ꯔꯁꯤꯗꯦꯟꯠ ꯐꯥꯎꯕ ꯑꯣꯏꯔꯝꯃꯤꯕꯅꯤ꯫ ꯍꯥꯏꯔꯤꯕ ꯃꯤꯁꯛꯁꯤꯅ ꯍꯥꯟꯅ ꯄꯥꯕꯨꯡꯅ ꯌꯥꯝ ꯀꯟꯅ ꯉꯥꯡꯕꯤꯕꯁꯤ, ꯑꯩꯈꯣꯏ ꯗꯤꯐꯦꯛꯁꯟ ꯍꯥꯏꯔꯀꯥꯟꯗ ꯑꯩꯈꯣꯏꯅ ꯎꯔꯤꯁꯦ ꯚꯣꯠ ꯀꯥꯔꯕ ꯃꯇꯨꯡꯗ ꯆꯣꯡꯕꯗꯨꯅꯤ ꯄꯥꯕꯨꯡ꯫ ꯑꯗꯨꯕꯨ ꯚꯣꯠꯁꯤ, ꯚꯣꯠ ꯐꯥꯎꯕ, ꯏꯂꯦꯛꯁꯟ ꯐꯥꯎꯕ ꯄꯥꯡꯊꯣꯛꯇ꯭ꯔꯤꯉꯩꯗ ꯀꯦꯟꯗꯤꯗꯦꯠ ꯑꯃꯅ ꯃꯥꯒꯤ ꯌꯥꯝꯅ ꯑꯣꯄꯣꯖꯤꯠ ꯑꯣꯏꯕ ꯍꯥꯏꯇꯥꯔꯦ, ꯀꯣꯡꯒ꯭ꯔꯦꯁ ꯀꯦꯟꯗꯤꯗꯦꯠ ꯑꯃꯅ BJP candidate ꯑꯃ ꯁꯄꯣꯔꯠ ꯇꯧꯈꯤꯕꯒꯤ ꯋꯥꯐꯝꯁꯤꯗꯤ ꯍꯤꯁꯇ꯭ꯔꯤꯗ ꯚꯣꯠ ꯀꯥꯔꯒ ꯆꯣꯡꯊꯣꯛ ꯆꯣꯡꯁꯤꯟꯗꯨꯗꯤ ꯃꯥꯒꯤ ꯁ꯭ꯇ꯭ꯔꯦꯇꯦꯖꯤꯅꯦ꯫ ꯁꯤꯗꯤ ꯄꯨꯔꯥ ꯚꯣꯠ ꯀꯥꯔꯒ, ꯁꯤꯗꯤ ꯄꯨꯔꯥ ꯄꯥꯔꯇꯤ ꯌꯣꯟꯕꯅꯦꯕ꯫ ꯑꯗꯨꯒꯤ ꯃꯊꯛꯇ ꯚꯣꯇꯔ ꯄꯨꯝꯅꯃꯛꯁꯤꯕꯨ ꯕꯤꯇ꯭ꯔꯦ ꯇꯧꯕꯅꯦꯕꯀꯣ꯫ ꯁꯤꯗꯤ ꯑꯩꯗꯤ ꯄꯥꯔꯁꯣꯅꯦꯜꯂꯤ ꯅꯨꯡꯉꯥꯏꯇꯕꯒꯤ ꯅꯠꯆꯗꯦꯀꯣ꯫ ꯗ ꯁꯤꯁꯇꯦꯝ ꯏꯠꯁꯦꯜꯐꯁꯤꯗ ꯃꯥꯅ ꯇꯣꯛꯀꯦ ꯍꯥꯏꯔꯒꯗꯤ ꯏꯂꯦꯛꯁꯟ ꯀꯃꯤꯁꯟꯒꯤ ꯅꯤꯌꯣꯝ ꯃꯇꯨꯡ ꯏꯟꯅ ꯁ꯭ꯀ꯭ꯔꯨꯇꯤꯅꯤ ꯃꯇꯨꯡꯗ ꯋꯤꯗ꯭ꯔꯣꯋꯦꯜꯒꯤ ꯃꯇꯝ ꯂꯩꯌꯦꯕ꯫ ꯋꯤꯗ꯭ꯔꯣꯋꯦꯜ ꯃꯇꯝꯗ ꯇꯣꯛꯄꯤꯕ ꯀꯔꯤ ꯀꯥꯏꯒꯦ? ꯑꯗ ꯁꯣꯝꯗ ꯗꯣꯔ ꯌꯦꯡꯅꯗꯅ ꯂꯩꯔꯒ ꯁꯨꯝ ꯇꯧꯗꯅ ꯑꯦꯅꯥ ꯑꯣꯏꯅ ꯅꯥꯀꯟ ꯅꯥꯀꯟ ꯁꯨꯝ ꯌꯦꯡ ꯂꯩꯕꯒꯤ ꯐꯤꯕꯝ ꯑꯣꯏꯔꯒꯗꯤ ꯈꯪꯗ꯭ꯔꯦꯀꯣ꯫ ꯑꯗꯨꯒ ꯀꯔꯤꯅꯣ ꯃꯁꯤꯗ ꯍꯔꯥꯎꯕꯒ ꯐꯣꯡꯗꯣꯛꯑꯣꯗꯅ ꯇꯧꯔꯤꯁꯤ? ꯗꯤꯃꯣꯀ꯭ꯔꯦꯁꯤꯕꯨ ꯀꯔꯦꯝ ꯀꯊꯥꯏꯅꯕ ꯃꯥꯟꯕ ꯑꯃꯗꯤ ꯑꯩꯈꯣꯏꯒꯤ ꯇꯝꯄꯥꯛꯀꯤ ꯀꯦꯟꯗ꯭ꯔꯗ ꯋꯥꯡꯒꯣꯏꯒꯨꯝꯕ ꯆꯤꯐ ꯃꯤꯅꯤꯁꯇꯔ ꯂꯩꯔꯝꯕ ꯑꯗꯨꯒꯨꯝꯕ ꯀꯦꯟꯗ꯭ꯔ, ꯌꯥꯝꯅ ꯀ꯭ꯋꯥꯂꯤꯐꯥꯏꯠ ꯑꯣꯏꯕ ꯀꯦꯟꯗ꯭ꯔ ꯑꯃꯗ ꯁꯨꯃꯥꯏꯅ ꯇꯧꯕꯁꯦ, ꯍꯣꯏ, ꯃꯥꯒꯤ ꯃꯔꯅꯥꯏ ꯂꯥꯏꯕꯛ ꯊꯤꯕ ꯄꯣꯠ ꯈꯔꯗꯤ ꯂꯩꯔꯝꯕ ꯌꯥꯏ꯫ ꯑꯗꯣꯝꯗꯗꯤ ꯑꯩꯅ ꯎꯕ ꯉꯝꯗ꯭ꯔꯦ꯫ ꯑꯗꯨꯕꯨ ꯄꯣꯂꯤꯇꯤꯀꯦꯜꯂꯤ ꯌꯦꯡꯕ ꯃꯇꯝꯗꯗꯤ ꯃꯁꯤ ꯌꯥꯝ ꯐꯖꯗꯕ, ꯃꯇꯨꯡꯗ ꯇꯧꯔꯣꯏꯗꯧꯕ, ꯇꯧꯕꯤꯒꯦ ꯍꯥꯏꯔꯒꯗꯤ ꯅꯤꯌꯣꯝ ꯃꯇꯨꯡ ꯏꯟꯅ ꯇꯧꯔꯒ ꯑꯗꯨꯝ ꯃꯥꯅ ꯃꯥꯒꯤ ꯀꯦꯟꯗꯤꯗꯦꯆꯔꯗꯣ ꯕ꯭ꯂꯦꯡ ꯊꯝꯕ ꯌꯥꯏꯗꯅ꯫ ꯑꯗꯨꯁꯨ ꯅꯠꯇꯅ ꯄꯥꯔꯇꯤꯒꯤ ꯏꯃꯦꯖꯁꯨ ꯁꯣꯛꯑꯦ, ꯑꯃꯁꯨ ꯇꯧꯔꯦ, ꯑꯗꯨꯒ ꯄꯕ꯭ꯂꯤꯛ ꯄꯨꯝꯅꯃꯛꯁꯦ ꯕꯤꯇ꯭ꯔꯦ ꯇꯧꯕꯁꯦ, ꯁꯤꯒꯤ ꯃꯇꯧꯁꯤꯗꯤ ꯑꯃꯨꯛ ꯇꯝꯃꯒꯗꯤꯀꯣ, ꯁꯤꯒꯨꯝꯕ ꯃꯈꯜꯒꯤ ꯄꯣꯂꯤꯇꯤꯛꯁꯁꯤꯗꯤ ꯌꯥꯝꯅ, ꯃꯁꯤ ꯀꯔꯤ ꯀꯧꯒꯦꯗ, ꯗꯥꯔꯇꯤ ꯄꯣꯂꯤꯇꯤꯛꯁ ꯀꯧꯋꯦ ꯍꯥꯏꯕ꯫ ꯑꯩ ꯁꯨꯃꯥꯏꯅ ꯍꯥꯏꯖꯅꯤꯡꯉꯤ꯫ ꯑꯣꯀꯦ ꯄꯥꯕꯨꯡ, thank you so much. ꯑꯩ ꯇꯥꯃꯣ ꯚꯨꯄꯦꯟꯗꯗ ꯑꯃꯨꯛ ꯂꯥꯛꯆꯒꯦ꯫ ꯇꯥꯃꯣ, ꯇꯃꯦꯡꯂꯣꯡꯒꯤ ꯃꯇꯥꯡꯁꯤ ꯇꯥꯃꯣꯗ ꯂꯥꯛꯆꯅꯤꯡꯕꯁꯦ, ꯑꯩꯈꯣꯏ ꯃꯔꯛꯁꯤꯗ ꯑꯦꯅꯤ ꯂꯥꯏꯚ ꯀꯃꯦꯟꯇꯔꯤ ꯂꯩꯔꯒꯗꯤ ꯑꯗꯨꯝ ꯄꯥꯎ ꯄꯤꯕꯤꯔꯛꯑꯣ, ꯑꯩꯈꯣꯏ ꯂꯥꯏꯚ ꯀꯃꯦꯟꯇꯔꯤꯁꯦ ꯃꯌꯥꯝꯗ ꯊꯝꯅꯕ ꯍꯣꯠꯅꯖꯒꯦ꯫ ꯑꯗꯨꯒ ꯑꯩ ꯇꯥꯃꯣ ꯚꯨꯄꯦꯟꯗ ꯂꯥꯛꯆꯅꯤꯡꯕꯅ, ꯇꯃꯦꯡꯂꯣꯡꯒꯤꯁꯤ ꯄꯨꯟꯅ ꯑꯦꯁꯦꯝꯕ꯭ꯂꯤ ꯀꯟꯁꯇꯤꯇ꯭ꯋꯦꯟꯁꯤ ꯑꯍꯨꯝꯅꯤ, ꯇꯃꯩ, ꯇꯃꯦꯡꯂꯣꯡ ꯑꯃꯁꯨꯡ ꯅꯨꯡꯕꯥ꯫ ꯃꯁꯤꯗ ꯇꯃꯩ ꯑꯃꯗꯤ ꯅꯨꯡꯕꯥꯗ ꯀꯣꯡꯒ꯭ꯔꯦꯁꯀꯤ ꯀꯦꯟꯗꯤꯗꯦꯠ ꯊꯥꯗꯣꯛꯏ꯫ ꯇꯃꯩꯗ ꯂꯩꯔꯤꯕꯁꯤ ꯍꯧꯖꯤꯛ ꯍꯧꯖꯤꯛꯀꯤ ꯁꯤꯇꯤꯡ MLAꯁꯨ ꯑꯣꯏꯕ, ꯅꯥꯒꯥ ꯄꯤꯄꯜꯁ ꯐ꯭ꯔꯟꯠꯀꯤ ꯃꯤꯅꯤꯁꯇꯔꯁꯨ ꯑꯣꯏꯕꯤꯔꯤꯕ ꯑꯋꯥꯡꯕꯣꯏ ꯅ꯭ꯌꯨꯃꯥꯏꯅꯤ, NPPꯒꯤ ꯌꯥꯝ ꯁ꯭ꯇ꯭ꯔꯣꯡ ꯀꯦꯟꯗꯤꯗꯦꯠꯅꯤ꯫ ꯑꯗꯨꯒ ꯀꯤꯍꯣꯟꯕꯣꯏ ꯅ꯭ꯌꯨꯃꯥꯏꯁꯤꯅ NPPꯒꯤ, ꯅꯦꯁꯅꯦꯜ ꯄꯤꯄꯜꯁ ꯄꯥꯔꯇꯤꯒꯤ ꯀꯦꯟꯗꯤꯗꯦꯠ ꯑꯃ ꯑꯣꯏꯔꯤ꯫ ꯑꯗꯨꯒ ꯏꯟꯗꯤꯌꯟ ꯅꯦꯁꯅꯦꯜ ꯀꯪꯒ꯭ꯔꯦꯁꯀꯤꯅ ꯀꯨꯃꯤꯇꯦꯡ ꯗꯣꯛꯇꯔ ꯑꯀꯨ ꯍꯥꯏꯁꯦ, ꯃꯍꯥꯛꯅ ꯏꯟꯗꯤꯌꯟ ꯅꯦꯁꯅꯦꯜ ꯀꯪꯒ꯭ꯔꯦꯁꯀꯤ ꯀꯦꯟꯗꯤꯗꯦꯠ ꯑꯣꯏ꯫ ꯑꯗꯨꯒ ꯋꯤꯂꯨꯕꯧ ꯅ꯭ꯌꯨꯃꯥꯏꯅ ꯚꯥꯔꯇꯤꯌ ꯖꯅꯇꯥ ꯄꯥꯔꯇꯤꯒꯤ ꯀꯦꯟꯗꯤꯗꯦꯠꯅꯤ꯫ ꯑꯗꯨꯒ ꯅꯥꯒꯥ ꯄꯤꯄꯜꯁ ꯐ꯭ꯔꯟꯠ, NPP, ꯑꯗꯨꯒ ꯏꯟꯗꯤꯌꯟ ꯅꯦꯁꯅꯦꯜ ꯀꯪꯒ꯭ꯔꯦꯁ ꯑꯃꯁꯨꯡ ꯚꯥꯔꯇꯤꯌ ꯖꯅꯇꯥ ꯄꯥꯔꯇꯤ, ꯑꯩꯈꯣꯏꯒꯤ ꯁ꯭ꯇ꯭ꯔꯣꯡ ꯄꯣꯂꯤꯇꯤꯀꯦꯜ ꯄꯥꯔꯇꯤ ꯉꯥꯛꯇꯅꯤ꯫ ꯇꯃꯩꯒꯤꯁꯦ ꯆꯥꯟꯁꯁꯦ ꯀꯃꯥꯏꯅ ꯂꯩ? We have a very high chance. ꯍꯥꯏꯕꯗꯤ ꯑꯩꯈꯣꯏꯅ ꯇꯃꯩ ꯑꯣꯏꯒꯦꯔꯥ, ꯑꯦꯅꯤ ꯑꯗꯔ ꯍꯤꯜ ꯑꯦꯔꯤꯌꯥꯁꯇ ꯂꯩꯔꯤꯕ ꯐꯦꯁ 1 ꯑꯃꯁꯨꯡ ꯐꯦꯁ 2ꯗ ꯆꯠꯊꯔꯤꯕ ꯏꯂꯦꯛꯁꯟꯁꯤꯡꯁꯤꯗ, ꯃꯔꯝꯗꯤ ꯀꯔꯤꯒꯤꯅꯣ ꯍꯥꯏꯕꯗ ꯀꯣꯡꯒ꯭ꯔꯦꯁ ꯄꯥꯔꯇꯤꯒꯤ ꯁ꯭ꯇꯦꯟꯁꯤ ꯌꯥꯝ ꯀ꯭ꯂꯤꯌꯥꯔ ꯑꯣꯏ ꯆꯤꯡꯒꯤ ꯃꯇꯥꯡꯗ꯫ ꯑꯩꯈꯣꯏ ꯈꯛꯇꯅꯦ ADC election ꯇꯧꯗ꯭ꯔꯤꯁꯦ ꯀꯔꯤꯒꯤꯅꯣ ꯍꯥꯏꯔꯤꯕꯁꯦ꯫ ꯑꯇꯣꯞꯄ ꯄꯣꯂꯤꯇꯤꯀꯦꯜ ꯄꯥꯔꯇꯤꯁ ꯑꯃꯠꯇ ꯃꯁꯤꯗꯤ ꯌꯥꯝ ꯀꯟꯅ ꯁ꯭ꯇ꯭ꯔꯦꯁ ꯄꯤꯗꯅ, ꯍꯟꯖꯟ ꯍꯟꯖꯟꯅ ꯔꯤꯄꯤꯇꯤꯁꯟ ꯇꯧꯗꯅ ꯉꯥꯡꯕ ꯑꯩꯈꯣꯏ ꯉꯁꯤꯐꯥꯎꯗ ꯇꯥꯗꯦꯕ꯫ ꯑꯗꯨꯅ ꯆꯤꯡꯒꯤꯗꯃꯛꯇ ADC election ꯇꯧꯗ꯭ꯔꯤꯁꯦ ꯀꯔꯤꯒꯤꯅꯣ? BJPꯅ ꯆꯍꯤ 5ꯗ ꯇꯧꯔꯝꯗ꯭ꯔꯦ, ꯑꯩꯈꯣꯏ ꯂꯥꯛꯑꯀꯥꯟꯗ ꯇꯧꯅꯤ ꯍꯥꯏꯔꯤꯁꯦ ꯀꯣꯡꯒ꯭ꯔꯦꯁ ꯄꯥꯔꯇꯤ ꯈꯛꯇꯅꯦꯕ꯫ ADCꯒꯤ ꯋꯥꯐꯝꯕꯨꯗꯤ ꯂꯩꯔꯤ, ADC ꯇꯥꯃꯣ, ꯃꯇꯥꯡꯁꯤꯗ ꯑꯋꯥꯡꯕꯧ ꯅ꯭ꯌꯨꯃꯥꯏꯁꯦ ꯍꯧꯖꯤꯛ ꯃꯤꯅꯤꯁꯇꯔꯁꯨ ꯑꯣꯏꯔꯤ, ꯃꯤꯅꯤꯁꯇꯔ ꯑꯣꯏꯕꯇ ꯅꯠꯇꯅ ꯍꯧꯖꯤꯛ NPPꯒꯤ, ꯅꯥꯒꯥ ꯄꯤꯄꯜꯁ ꯐ꯭ꯔꯟꯠ, NPFꯀꯤꯗꯤ ꯄ꯭ꯔꯁꯤꯗꯦꯟꯠꯁꯨ ꯑꯣꯏꯔꯤꯕꯅꯤ ꯃꯅꯤꯄꯨꯔꯒꯤ꯫ ꯑꯗ ꯑꯋꯥꯡꯕꯧ ꯅ꯭ꯌꯨꯃꯥꯏꯒꯨꯝꯕ ꯑꯃꯒ ꯐꯥꯏꯠ ꯇꯧꯕ ꯍꯥꯏꯕꯁꯤꯗ ꯑꯩꯈꯣꯏꯒꯤ ꯇꯃꯩꯗ ꯀꯣꯡꯒ꯭ꯔꯦꯁꯀꯤ ꯆꯥꯟꯁꯁꯤ ꯀꯃꯥꯏꯅ ꯂꯩꯔꯤ? ꯅꯣ, ꯑꯩꯈꯣꯏꯒꯤ ꯌꯥꯝꯅ ꯚꯦꯔꯤ ꯇꯐ ꯐꯥꯏꯠ ꯑꯣꯏꯖꯔꯒꯁꯨ ꯑꯩꯈꯣꯏꯒꯤ ꯁ꯭ꯇꯦꯟ ꯀ꯭ꯂꯤꯌꯥꯔ ꯑꯣꯏꯕꯗ ꯅꯠꯇꯅ ꯂꯩꯔꯤꯕꯁꯤ ꯑꯦꯟꯇꯤ ꯏꯟꯀꯝꯕꯦꯟꯁꯤ ꯐꯦꯛꯇꯔ ꯃꯌꯥꯝ ꯑꯃꯁꯨ ꯂꯩ꯫ ꯑꯗꯨꯒ ꯃꯟꯇ꯭ꯔꯤ ꯑꯣꯏꯔꯝꯕꯁꯤꯡꯁꯤꯅꯁꯨ ꯃꯈꯣꯏꯅ ꯈꯪꯕꯤꯒꯗꯕ ꯑꯃꯅ, ꯃꯟꯇ꯭ꯔꯤ ꯑꯣꯏꯔꯝꯃꯒ ꯚꯣꯠ ꯊꯦꯡꯅꯕꯁꯤꯁꯨ ꯑꯔꯥꯏꯕ ꯅꯠꯇꯦ꯫ ꯃꯔꯝꯗꯤ ꯃꯟꯇ꯭ꯔꯤ ꯑꯣꯏꯔꯝꯕ ꯍꯥꯏꯕꯁꯤ ꯁꯔꯀꯥꯔ ꯄꯥꯏꯔꯝꯃꯤꯕꯅꯦꯕ꯫ ꯁꯤꯒꯤ ꯆꯍꯤ 5ꯁꯤꯒꯤ ꯁꯔꯀꯥꯔꯁꯤꯅ ꯇꯧꯔꯝꯃꯤꯕꯁꯤꯗꯤ ꯗꯥꯔꯛꯅꯦꯁꯅꯦꯕ꯫ ꯃꯅꯤꯄꯨꯔꯁꯤꯗ ꯃꯣꯏꯅ ꯊꯝꯃꯝꯃꯤꯕꯁꯤꯗꯤ ꯑꯃꯝꯕꯒꯤ ꯑꯃꯝꯕ, ꯑꯁꯣꯏꯕ ꯂꯩꯉꯥꯛ, ꯅꯝꯐꯨ ꯁꯥꯁꯟꯗ ꯃꯤ ꯐꯥꯖꯤꯟꯕ, ꯃꯈꯣꯏꯒꯤ ꯃꯤ ꯈꯛꯇꯅ ꯅꯨꯡꯉꯥꯏꯍꯟꯕ, ꯑꯗꯨꯒ ꯄ꯭ꯔꯖꯥ ꯃꯌꯥꯝꯗꯤ ꯂꯥꯏꯔꯍꯟꯕ, ꯋꯥꯍꯟꯕ, ꯑꯣꯏꯗꯕ ꯉꯥꯡꯕ, ꯑꯣꯏꯗꯕ ꯉꯥꯡꯕꯁꯤꯡꯗꯣ ꯍꯟꯖꯤꯟ ꯍꯟꯖꯤꯟ ꯉꯥꯡꯉꯒ ꯑꯆꯨꯝꯕ ꯁꯥꯍꯟꯕ, ꯃꯁꯤꯒꯨꯝꯕꯒꯤ ꯂꯩꯉꯥꯛ ꯁꯥꯁꯟꯗ ꯌꯥꯎꯃꯤꯟꯅꯔꯝꯕꯁꯤꯡꯗꯣ ꯉꯁꯤ ꯄ꯭ꯔꯖꯥꯁꯤꯡꯅꯁꯨ ꯍꯧꯖꯤꯛꯀꯤ ꯃꯇꯝꯁꯤꯗꯅꯦꯕ ꯑꯃꯨꯛꯀ ꯃꯈꯣꯏꯁꯤꯡꯗꯨꯗ ꯄꯔꯥ ꯇꯝꯕꯤꯒꯗꯣꯏꯁꯤ꯫ ꯑꯗꯨꯅ ꯃꯁꯤ ꯌꯥꯝ ꯂꯥꯏꯅ ꯂꯧꯐꯝ ꯊꯣꯛꯇꯦ ꯍꯥꯏꯅ ꯃꯗꯨꯃꯥꯏꯅꯁꯨ ꯄ꯭ꯔꯖꯥ ꯃꯌꯥꯝꯅꯁꯨ ꯈꯪꯉꯤ, ꯑꯗꯨꯒ ꯆꯤꯡꯒꯤ ꯄ꯭ꯔꯖꯥꯅꯁꯨ ꯑꯗꯨꯝ ꯈꯪꯉꯤ꯫ ꯇꯥꯃꯣ, ꯁꯤꯗ ꯑꯩꯈꯣꯏ ꯅꯨꯡꯕꯥꯁꯦ, ꯑꯩꯈꯣꯏꯒꯤ ꯇꯃꯦꯡꯂꯣꯡꯗꯗꯤ ꯀꯣꯡꯒ꯭ꯔꯦꯁꯀꯤ ꯀꯦꯟꯗꯤꯗꯦꯠꯁꯦ ꯊꯥꯗꯣꯛꯄ ꯉꯝꯈꯤꯗ꯭ꯔꯦ, ꯑꯗꯨꯒ ꯅꯨꯡꯕꯥꯁꯤꯗꯤ ꯀꯣꯡꯒ꯭ꯔꯦꯁꯀꯤ ꯍꯥꯟꯅꯒꯤ ꯁ꯭ꯇ꯭ꯔꯣꯡ ꯍꯣꯜꯅꯤ꯫ ꯑꯗꯨꯝ ꯇꯃꯦꯡꯂꯣꯡ ꯇꯥꯃꯩꯁꯤ ꯀꯣꯡꯒ꯭ꯔꯦꯁꯀꯤ ꯍꯥꯟꯅ ꯁ꯭ꯇ꯭ꯔꯣꯡ ꯍꯣꯜ ꯑꯣꯏꯔꯝꯕ ꯀꯣꯡꯒ꯭ꯔꯦꯁꯀꯤ ꯀꯦꯟꯗꯤꯗꯦꯠ ꯀꯥꯔꯝꯕ ꯉꯥꯛꯇꯅꯤ꯫ ꯑꯗꯨꯕꯨ ꯍꯧꯈꯤꯕ ꯆꯍꯤ 2017ꯗꯒꯤ ꯑꯅꯧꯕ ꯃꯅꯤꯄꯨꯔꯒꯤ ꯏꯂꯦꯛꯇꯣꯔꯦꯜ ꯄꯣꯂꯤꯇꯤꯛꯁꯇ ꯑꯍꯣꯡꯕ ꯂꯥꯛꯄꯁꯤꯅ ꯀꯣꯡꯒ꯭ꯔꯦꯁꯀꯤ ꯀꯦꯟꯗꯤꯗꯦꯠꯁꯦ ꯊꯥꯗꯣꯛꯄ ꯐꯥꯎꯕ ꯉꯝꯃꯛꯇꯕꯅꯤ꯫ ꯑꯗꯨꯕꯨ ꯅꯨꯡꯕꯥꯁꯦ ꯌꯥꯝ ꯏꯟꯇꯔꯦꯁꯇꯤꯡ ꯑꯣꯏꯔꯤꯁꯦ, NPFꯅ ꯑꯩꯈꯣꯏꯒꯤ ꯅꯥꯒꯥꯅ ꯗꯣꯃꯤꯅꯦꯇꯦꯠ ꯇꯧꯕ ꯃꯐꯝ ꯑꯃ ꯑꯣꯏꯖꯕ ꯇꯥꯔꯒꯁꯨ, ꯅꯨꯡꯕꯥꯁꯤ ꯃꯣꯏ ꯁꯤꯠ 11 ꯊꯥꯗꯣꯛꯀꯅꯤ ꯍꯥꯏꯗꯅ ꯄꯥꯅꯔꯝꯕꯗꯒꯤ ꯅꯨꯡꯕꯥ ꯊꯥꯗꯣꯔꯛꯈꯤꯗꯕꯅꯤ꯫ ꯅꯨꯡꯕꯥꯁꯤ ꯁ꯭ꯇ꯭ꯔꯦꯠ ꯐꯥꯏꯠꯅꯤ between BJP and Indian National Congress꯫ BJPꯒꯤ ꯂꯦꯞꯄꯤꯕꯁꯦ ꯗꯤꯡꯒꯥꯡꯂꯨꯡ ꯒꯥꯡꯃꯩꯅꯤ, ꯑꯗꯨꯒ ꯀꯣꯡꯒ꯭ꯔꯦꯁꯀꯤꯅ ꯚꯦꯇꯔꯤꯌꯟ, ꯑꯗꯨꯒ ꯀꯣꯡꯒ꯭ꯔꯦꯁꯀꯤ one of the top leader Shri ꯒꯥꯏꯈꯥꯡꯉꯝꯅꯤ꯫ ꯑꯗꯨꯒ ꯂꯩꯔꯤꯕꯁꯤꯒꯤ ꯐꯥꯏꯠꯁꯤꯗ ꯑꯩꯈꯣꯏ ꯁ꯭ꯔꯤ ꯒꯥꯏꯈꯥꯡꯉꯝꯅ ꯀꯥꯕꯒꯤ ꯆꯥꯟꯁꯁꯤ ꯀꯃꯥꯏꯅ ꯂꯩ? ꯌꯦꯁ, ꯑꯩꯈꯣꯏꯒꯤ ꯀꯣꯡꯒ꯭ꯔꯦꯁꯀꯤ candidate, one of the tallest Congress leaders, Shri ꯒꯥꯏꯈꯥꯡꯉꯝꯅ ꯁꯣꯏꯗꯅ ꯀꯥꯒꯅꯤ꯫ ꯃꯔꯝꯗꯤ ꯀꯩꯅꯣ ꯍꯥꯏꯕꯗ, ꯁ꯭ꯔꯤ ꯒꯥꯏꯈꯥꯡꯉꯝꯁꯦ ꯀꯣꯟꯁꯇꯤꯇꯨꯋꯦꯟꯁꯤ ꯑꯗꯨꯒꯤ ꯂꯤꯗꯔ ꯈꯛ ꯅꯠꯇꯅ ꯃꯅꯤꯄꯨꯔꯒꯤꯁꯨ ꯌꯥꯝ ꯃꯔꯨ ꯑꯣꯏꯕ ꯂꯤꯗꯔꯅꯦꯕ꯫ ꯃꯍꯥꯛꯁꯤꯗꯤ ꯑꯩꯈꯣꯏꯒꯤ ꯆꯤꯡ ꯑꯃꯁꯨꯡ ꯇꯝꯒꯤ ꯌꯨꯅꯤꯐꯥꯏꯌꯔꯒꯤ ꯐꯦꯁꯅꯦꯕ꯫ ꯑꯗꯨꯒ ꯑꯩꯈꯣꯏ ꯄꯥꯕꯨꯡ ꯒꯥꯏꯈꯥꯡꯉꯝꯁꯤꯅ ꯇꯁꯦꯡ ꯇꯁꯦꯡꯅ ꯃꯥꯗꯤ ꯑꯉꯥꯡ ꯑꯣꯏꯔꯤꯉꯩꯗꯒꯤ, ꯅꯍꯥ ꯑꯣꯏꯔꯤꯉꯩꯗꯒꯤ ꯍꯧꯅ ꯃꯥꯒꯤ ꯂꯥꯏꯐꯁꯦ ꯇꯣꯇꯦꯜ ꯗꯦꯗꯤꯀꯦꯁꯟ ꯇꯧꯈ꯭ꯔꯕꯅꯦꯕ in the service for the people of Manipurꯗ꯫ ꯑꯗꯨꯅ ꯃꯍꯥꯛꯀꯤ ꯀꯣꯟꯁꯇꯤꯇꯨꯋꯦꯟꯁꯤꯁꯤꯗ ꯑꯃꯁꯨꯡ ꯃꯅꯤꯄꯨꯔꯒꯤ ꯑꯣꯏꯅ ꯑꯃꯁꯨꯡ ꯆꯤꯡ ꯇꯝꯒꯤ ꯑꯣꯏꯅ ꯌꯦꯡꯉꯦ ꯍꯥꯏꯔꯒ, ꯃꯔꯝꯗꯤ ꯃꯍꯥꯛ ꯑꯃ ꯀꯥꯍꯜꯂꯛꯄꯁꯤꯅ ꯃꯔꯝ ꯑꯣꯏꯔꯦ ꯍꯥꯏꯔꯒ ꯀꯦꯟꯗ꯭ꯔ ꯑꯃꯁꯨꯡ ꯃꯅꯤꯄꯨꯔꯒꯤ ꯌꯥꯏꯐꯕ ꯑꯣꯏꯌꯦꯕ꯫ ꯑꯗꯨꯅ ꯃꯣꯏꯒꯨꯝꯕꯁꯤꯗꯤ ꯇꯁꯦꯡꯅ ꯃꯅꯤꯄꯨꯔꯒꯤꯗꯤ ꯑꯦꯁꯦꯠꯅꯦꯕ꯫ ꯃꯁꯤꯗ across the political party lines꯫ ꯑꯗꯨꯅ ꯃꯍꯥꯛꯁꯤ ꯑꯩꯈꯣꯏꯒꯤ ꯀꯣꯡꯒ꯭ꯔꯦꯁꯀꯤ ꯀꯦꯟꯗꯤꯗꯦꯠꯅꯤ ꯈꯛ ꯍꯥꯏꯖꯕ ꯈꯛꯀꯤ ꯋꯥꯔꯤꯁꯨ ꯅꯠꯇꯅ, ꯑꯗꯨꯒ ꯃꯍꯥꯛꯀꯤ ꯃꯊꯛꯇ ꯑꯗꯨꯒꯨꯝꯕ ꯌꯥꯝꯅ ꯁ꯭ꯀꯦꯝ ꯇꯧꯔꯝꯕ ꯈꯣꯠꯂꯝꯕ ꯑꯗꯨꯒꯨꯝꯕꯒꯤ ꯄꯥꯎ ꯑꯩꯈꯣꯏ ꯏꯇꯥ ꯇꯥꯗꯦ꯫ ꯑꯗꯨꯒ ꯃꯍꯥꯛꯅ ꯃꯔꯝ ꯑꯣꯏꯔꯦ ꯍꯥꯏꯔꯒ ꯉꯁꯤ ꯆꯤꯡꯁꯤꯗ ꯗꯦꯕꯂꯞꯃꯦꯟ ꯇꯧꯔꯤꯕ ꯃꯌꯥꯝꯁꯤ, ꯃꯁꯤ ꯃꯍꯥꯛꯀꯤꯁꯨ ꯌꯥꯝ ꯆꯥꯎꯔꯕ ꯔꯣꯜ ꯌꯥꯎꯈꯤ꯫ ꯃꯍꯥꯛꯅꯁꯨ ꯂꯧꯈꯤ, ꯗꯦꯄꯨꯇꯤ CM ꯑꯣꯏꯔꯤꯉꯩ, ꯃꯤꯅꯤꯁꯇꯔ ꯃꯌꯥꯝ ꯑꯃ ꯄꯥꯏꯕꯤꯔꯤꯉꯩꯗ꯫ ꯑꯗꯨꯅ ꯃꯗꯨꯒꯤ ꯀꯣꯟꯇ꯭ꯔꯤꯕ꯭ꯌꯨꯁꯟꯁꯤ ꯄ꯭ꯔꯖꯥꯁꯤꯡꯅ ꯀꯥꯎꯔꯣꯏ, ꯃꯅꯤꯄꯨꯔꯒꯤ ꯄ꯭ꯔꯖꯥꯁꯤꯡꯅꯁꯨ ꯀꯥꯎꯗꯦ, ꯃꯍꯥꯛꯀꯤ ꯀꯣꯟꯁꯇꯤꯇ꯭ꯋꯦꯟꯁꯤꯒꯤ ꯄ꯭ꯔꯖꯥꯁꯤꯡꯅꯁꯨ ꯀꯥꯎꯗꯦ꯫ ꯑꯗꯨꯒ ꯃꯍꯥꯛꯁꯦ ꯃꯤ ꯑꯃ ꯑꯣꯏꯅ ꯌꯥꯝꯅ ꯑꯦꯄ꯭ꯔꯣꯆꯦꯕꯜ ꯑꯣꯏꯕ, ꯃꯤ ꯑꯃ ꯑꯣꯏꯅ ꯌꯥꯝꯅ ꯑꯦꯊꯤꯀꯦꯜ, ꯌꯥꯝꯅ ꯄ꯭ꯔꯤꯟꯁꯤꯄꯜ ꯑꯣꯏꯕ ꯃꯤꯅꯦꯕ꯫ ꯑꯗꯨꯅ ꯃꯈꯣꯏꯒꯨꯝꯕ ꯃꯤꯁꯤꯗꯤ ꯇꯁꯦꯡꯅ ꯑꯩꯈꯣꯏꯒꯤ ꯑꯦꯁꯦꯝꯕ꯭ꯂꯤꯒꯤꯗꯤ ꯍꯥꯎꯁꯇ, ꯁꯝꯅ ꯍꯥꯏꯔꯕꯗ ꯑꯩꯈꯣꯏꯒꯤ ꯄꯔꯁꯅꯦꯜꯂꯤ ꯍꯥꯏꯔꯒ ꯑꯩꯈꯣꯏꯒꯤ ꯑꯣꯖꯣꯏꯒꯨꯝꯕꯁꯦ, ꯑꯩꯈꯣꯏ ꯄꯥꯕꯨꯡ ꯑꯣꯖꯣꯏꯒꯨꯝꯕ, ꯑꯗꯒꯤ ꯄꯥꯕꯨꯡ ꯒꯩꯈꯥꯡꯉꯝ ꯍꯣꯏꯒꯨꯝꯕꯁꯤꯗꯤ ꯃꯅꯤꯄꯨꯔꯒꯤ ꯑꯦꯁꯦꯝꯕ꯭ꯂꯤꯗ ꯃꯣꯏ ꯂꯥꯛꯄꯁꯤꯗꯤ ꯑꯦꯁꯦꯠꯅꯦꯕ ꯃꯅꯤꯄꯨꯔꯒꯤ ꯑꯣꯏꯅ꯫ ꯑꯣꯀꯦ꯫ ꯃꯁꯨꯃꯥꯏꯅ ꯊꯝꯖꯒꯦ꯫ ꯑꯣꯀꯦ, ꯇꯥꯃꯣ, thank you so much꯫ ꯑꯩꯈꯣꯏ ꯇꯥꯃꯣ ꯚꯨꯄꯦꯟꯗꯔꯁꯦ ꯉꯁꯥꯏ ꯑꯌꯨꯛꯀꯤ ꯑꯩꯈꯣꯏ ꯄꯨꯡ 9ꯗꯒꯤ ꯍꯧꯖꯕ ꯕꯦꯇꯜ ꯐꯣꯔ ꯃꯅꯤꯄꯨꯔ 2022ꯁꯤꯗ ꯌꯥꯝ ꯑꯦꯛꯇꯤꯚꯂꯤ ꯄꯥꯔꯇꯤꯁꯤꯄꯦꯠ ꯇꯧꯕꯤꯔꯝꯕꯅꯤ꯫ ꯑꯗꯨꯒ ꯀꯣꯡꯒ꯭ꯔꯦꯁ ꯄꯥꯔꯇꯤꯒꯤ ꯑꯣꯏꯕ ꯃꯔꯨꯑꯣꯏꯕ ꯄꯣꯏꯟꯠꯁꯤꯡ, ꯑꯗꯨꯒ ꯑꯩꯈꯣꯏꯒꯤ ꯀ꯭ꯔꯤꯇꯤꯀꯦꯜ ꯄꯣꯏꯟꯠꯁ ꯃꯌꯥꯝ ꯑꯗꯨꯁꯨ ꯌꯥꯝ ꯐꯖꯅ ꯗꯤꯐꯦꯟ ꯇꯧꯕꯤꯔꯝꯃꯤ꯫ ꯑꯗꯨꯒ ꯍꯣꯞꯐꯨꯂꯤ ꯀꯣꯡꯒ꯭ꯔꯦꯁꯀꯤ ꯌꯥꯝꯂꯕ ꯁꯤꯠ ꯃꯌꯥꯝ ꯑꯃ ꯀꯥꯔꯛꯀꯅꯤ ꯍꯥꯏꯕꯒꯤ ꯊꯥꯖꯕ ꯊꯝꯕꯤꯔꯝꯃꯤ꯫ ꯑꯩꯈꯣꯏ ꯇꯥꯃꯣ ꯚꯨꯄꯦꯟꯗꯔꯕꯨ ꯉꯝꯈꯩ ꯂꯩꯇꯅ ꯊꯥꯒꯠꯆꯔꯤ꯫ Thank you very much, ꯇꯥꯃꯣ꯫ ꯑꯣꯀꯦ꯫ ꯑꯩꯈꯣꯏ ꯃꯈꯥ ꯇꯥꯅ ꯄꯥꯕꯨꯡꯗ ꯂꯥꯛꯆꯒꯦ꯫ ꯄꯥꯕꯨꯡ, ꯀꯣꯡꯒ꯭ꯔꯦꯁ ꯄꯥꯔꯇꯤꯁꯤ ꯉꯁꯥꯏ ꯑꯩꯈꯣꯏ ꯂꯥꯏꯚ ꯏꯟꯇꯔꯚ꯭ꯌꯨ ꯑꯃ ꯀꯣꯡꯒ꯭ꯔꯦꯁ ꯋꯥꯔꯀꯤꯡ ꯄ꯭ꯔꯁꯤꯗꯦꯟꯠ ꯁ꯭ꯔꯤ ꯑꯩꯈꯣꯏꯒꯤ ꯀꯩꯁꯥꯝ ꯃꯦꯘꯆꯟꯗ꯭ꯔꯁꯦ ꯑꯩꯈꯣꯏ ꯏꯟꯇꯔꯚ꯭ꯌꯨ ꯂꯧꯋꯦ꯫ ꯁ꯭ꯔꯤ ꯀꯩꯁꯥꯝ ꯃꯦꯘꯆꯟꯗ꯭ꯔꯁꯦ ꯏꯟꯇꯔꯚ꯭ꯌꯨ ꯂꯧꯕ ꯃꯇꯝꯗ ꯃꯍꯥꯛꯅ ꯐꯣꯡꯗꯣꯛꯑꯝꯕꯁꯦ ꯊꯧꯕꯥꯜ ꯗꯤꯁꯇ꯭ꯔꯤꯛꯀꯤ ꯑꯣꯏꯅ ꯁꯤꯠ 10ꯁꯤꯒꯤ ꯃꯅꯨꯡꯗ ꯁꯤꯠ 8ꯗꯤ ꯃꯥꯏ ꯄꯥꯛꯀꯅꯤ ꯍꯥꯏꯕꯅꯤ꯫ ꯑꯗꯨꯒ ꯀꯣꯡꯒ꯭ꯔꯦꯁ ꯄꯥꯔꯇꯤꯒꯤ ꯌꯥꯝ ꯃꯁꯛ ꯅꯥꯏꯕ ꯋꯥꯉꯥꯡꯂꯣꯏ ꯑꯩꯈꯣꯏ ꯇꯥꯃꯣ ꯚꯨꯄꯦꯟꯗꯅ ꯃꯃꯥꯡꯒꯤ ꯁꯔꯨꯛꯇ ꯐꯣꯡꯗꯣꯛꯄꯤꯔꯝꯕꯁꯦ 10ꯁꯤꯗ 10ꯃꯛ ꯀꯥꯕꯒꯤ ꯆꯥꯟꯁ ꯂꯩ ꯍꯥꯏꯔꯤ꯫ ꯆꯥꯎꯔꯥꯛꯅ ꯑꯩꯈꯣꯏꯒꯤ ꯁꯤꯐꯣꯂꯣꯖꯤꯁꯁꯤꯡ ꯑꯗꯨꯒ ꯄꯣꯂꯤꯇꯤꯀꯦꯜ ꯑꯦꯅꯥꯂꯤꯁꯁꯤꯡꯅ ꯌꯦꯡꯕ ꯃꯤꯠꯌꯦꯡ ꯑꯃꯗ ꯎꯈ꯭ꯔꯨꯜ ꯑꯃꯗꯤ ꯊꯧꯕꯥꯜꯁꯤꯗ ꯀꯣꯡꯒ꯭ꯔꯦꯁꯀꯤ ꯁ꯭ꯇ꯭ꯔꯣꯡ ꯍꯣꯜ ꯑꯣꯏꯕ꯭ꯔꯥ ꯍꯥꯏꯕꯒꯤ ꯋꯥꯍꯪꯁꯤꯅꯤ꯫ ꯆꯥꯎꯔꯥꯛꯅ ꯄꯥꯕꯨꯡꯅ ꯀꯃꯥꯏꯅ ꯌꯦꯡꯕꯤ? ꯑꯩꯈꯣꯏꯒꯤ ꯑꯦꯅꯤ ꯀꯦꯟꯗꯤꯗꯦꯠꯁꯤ BJPꯕꯨ ꯑꯣꯏꯔꯁꯨ, ꯀꯣꯡꯒ꯭ꯔꯦꯁꯄꯨ ꯑꯣꯏꯔꯁꯨ, ꯑꯁꯨꯛ ꯀꯥꯒꯅꯤ, ꯑꯁꯨꯛ ꯇꯧꯅꯤ ꯀ ꯍꯥꯏꯕꯁꯦ, ꯑꯩꯗꯤ ꯃꯁꯤ ꯑꯩꯅ ꯈꯟꯖꯕꯁꯨ ꯂꯩꯔꯐꯥꯎꯗ ꯑꯩꯗꯤ ꯃꯁꯤ ꯀꯌꯥ ꯍꯥꯏꯖꯔꯛꯇꯦ꯫ ꯌꯦꯁ꯫ ꯃꯔꯝꯗꯤ ꯃꯁꯤ ꯐꯣꯔꯆꯨꯟ ꯇꯦꯂꯔꯁꯦ ꯏꯂꯦꯛꯁꯟꯗ ꯃꯤꯅ ꯁꯛ ꯌꯥꯝ ꯅꯨꯡꯁꯤꯗꯦ꯫ ꯑꯣꯀꯦ, ꯌꯦꯁ꯫ ꯁꯛ ꯌꯥꯝ ꯅꯨꯡꯁꯤꯗꯦ, ꯑꯗꯣ ꯌꯥꯝ ꯍꯩꯁꯤꯡꯕ ꯃꯥꯜꯂꯤ꯫ ꯑꯩꯒꯤ ꯏꯃꯨꯡꯗ ꯀꯔꯝꯍꯥꯏꯅ ꯇꯧꯔꯤꯒꯦ ꯐꯥꯎꯕ ꯈꯪꯗꯕꯒꯤ ꯖꯨꯒꯁꯤ ꯌꯧꯔꯛꯑꯕꯅꯦꯕ꯫ ꯑꯩꯒꯤ ꯏꯁꯥꯒꯤ ꯌꯨꯝꯒꯤ ꯌꯨꯝꯕꯨꯔꯦꯝꯕꯤ, ꯑꯗꯩ ꯏꯆꯥ ꯅꯨꯡꯖꯥ ꯃꯌꯥꯝꯁꯤ ꯀꯔꯤ ꯇꯧꯔꯤꯒꯦ ꯐꯥꯎꯕ ꯈꯪꯕ ꯂꯨꯔꯕ ꯂꯝꯗꯝꯁꯤꯗꯩꯁꯤꯗ ꯀꯦꯟꯗ꯭ꯔ ꯑꯃꯒꯤ ꯁꯤꯅ ꯐꯩ, ꯁꯤꯅ ꯇꯧꯏ ꯀꯥꯏ ꯍꯥꯏꯕꯁꯦ, ꯃꯁꯤ ꯍꯥꯏꯕꯗ ꯀꯔꯤ ꯍꯥꯏꯅꯤ, ꯁ꯭ꯋꯥꯏꯗ ꯍꯥꯏꯔ ꯇꯧꯍꯩꯗꯦ ꯍꯥꯏꯕ ꯇꯥꯏ꯫ ꯑꯗꯣ ꯄꯣꯂꯤꯇꯤꯀꯦꯜ ꯄꯥꯔꯇꯤ ꯀꯥꯡꯕꯨꯅ ꯃꯥꯏ ꯃꯥꯏ ꯍꯥꯏꯖꯕꯗꯤ ꯑꯩꯈꯣꯏꯅ ꯊꯤꯡꯉꯝꯗ꯭ꯔꯦ꯫ ꯑꯗꯨꯅ ꯍꯧꯖꯤꯛ ꯀꯣꯡꯒ꯭ꯔꯦꯁꯁꯦ, ꯀꯣꯡꯒ꯭ꯔꯦꯁꯅ ꯃꯄꯥꯡꯒꯜ ꯁꯣꯜꯂꯦꯅ ꯁꯣꯜꯂꯕꯗ, ꯁꯝꯅ ꯍꯥꯏꯔꯕꯗ ꯃꯌꯥꯝꯒꯤ ꯑꯩꯈꯣꯏ ꯄ꯭ꯔꯃꯥꯟ ꯑꯃ ꯂꯩꯗꯅ, ꯁꯥꯃꯨꯅ ꯃꯌꯥꯡ ꯀꯪꯉꯁꯨ ꯏꯔꯣꯏꯃꯨꯛꯇꯤ ꯆꯥꯎꯋꯦꯗꯣ꯫ ꯁꯨꯃꯥꯏꯅ ꯇꯧꯗꯅ ꯑꯗꯨꯝ ꯃꯥꯒꯤ ꯃꯄꯥꯡꯒꯜꯁꯤ ꯈꯔꯗꯤ ꯑꯗꯨꯝ ꯂꯩꯕ ꯇꯥꯕꯅꯤ, ꯈꯔ ꯑꯗꯨꯝ ꯂꯩꯒꯅꯤ꯫ ꯑꯗꯨꯅ ꯃꯁꯤꯗ ꯀꯣꯡꯒ꯭ꯔꯦꯁꯀꯤ ꯃꯄꯥꯡꯒꯜ ꯑꯁꯨꯛ ꯌꯥꯝꯅ ꯀꯜꯂꯝꯕ ꯆꯍꯤ, ꯃꯌꯥꯝꯅꯗꯤ ꯆꯍꯤ 15ꯒꯤ ꯏꯕꯣꯕꯤꯒꯤ ꯁꯔꯀꯥꯔ, ꯏꯕꯣꯕꯤꯒꯤ ꯁꯔꯀꯥꯔ ꯆꯍꯤ 15ꯒꯤ ꯃꯃꯥꯡꯗ ꯀꯣꯛꯊꯣꯛ ꯑꯃ ꯇꯧꯈ꯭ꯔꯦ꯫ ꯀꯣꯡꯒ꯭ꯔꯦꯁꯀꯤ ꯑꯐꯕ ꯐꯠꯇꯕ, ꯉꯁꯤ ꯕꯤꯔꯦꯟ ꯁꯤꯡꯒꯤ ꯆꯍꯤ 5ꯒꯤ BJPꯒꯤ ꯁꯥꯁꯣꯟ ꯀꯣꯑꯦꯂꯤꯁꯟ ꯒꯚꯔꯟꯃꯦꯟꯠꯁꯤꯗꯩꯁꯤꯗ ꯆꯍꯤ 5ꯁꯤꯗꯩꯗꯀꯣ ꯃꯣꯏꯅ ꯇꯧꯔꯤꯕꯁꯦ, ꯃꯁꯤ ꯂꯣꯏꯅꯃꯛ ꯁꯥꯔꯝꯕ ꯈꯣꯠꯂꯝꯕ ꯇꯧꯔꯝꯕꯗ ꯑꯃꯣꯠꯄꯗꯨꯅ ꯃꯤꯔꯥꯡ ꯈꯔ ꯀꯟꯊꯕ, ꯑꯗꯒꯤ ꯔꯪ ꯊꯥꯔꯝꯗꯨꯅ ꯔꯪ ꯈꯔ ꯊꯥꯕ, ꯁꯥꯔꯝꯕ ꯀꯩꯊꯦꯜ ꯃꯌꯥꯝꯁꯤ ꯃꯃꯤꯡ ꯑꯣꯟꯊꯣꯛꯑꯒ ꯑꯃꯨꯛ ꯅꯧꯅ ꯑꯃꯨꯛ ꯁꯪꯒꯥꯕꯗꯧꯅ ꯑꯃꯨꯛ ꯇꯧꯕ꯫ ꯁꯦ ꯏꯃꯥ ꯀꯩꯊꯦꯜ ꯑꯍꯨꯝꯁꯤ ꯃꯃꯤꯡ ꯂꯣꯏ ꯑꯣꯜꯂꯒ ꯁ꯭ꯔꯤ ꯍꯦꯅꯔꯤꯅ ꯄꯥꯏꯕ ꯃꯇꯝꯗꯅꯤꯗꯅ꯫ ꯃꯃꯤꯡ ꯀꯩ ꯀꯩꯅꯣ ꯃꯌꯥꯝ ꯑꯃ ꯑꯣꯟꯗꯅ ꯇꯧꯔꯒ ꯔꯪ ꯊꯥꯖꯤꯜꯂꯒ ꯍꯧꯖꯤꯛꯇꯤ ꯑꯅꯧꯕ ꯃꯥꯜꯂꯦꯕꯀꯣ꯫ ꯁꯤꯒꯨꯝꯕ ꯃꯌꯥꯝ ꯑꯃ, ꯃꯁꯤꯁꯨ ꯇꯧꯐꯝ ꯊꯣꯛꯄꯅꯤ, ꯇꯧꯗꯕ ꯌꯥꯗꯦ꯫ ꯀꯪꯒ꯭ꯔꯦꯁꯀꯤ ꯃꯇꯝꯗ ꯃꯤꯔꯥꯡ ꯀꯥꯔꯝꯕꯗꯨ ꯀꯟꯊꯣꯛꯇꯕ ꯌꯥꯗꯦꯕ꯫ ꯑꯗꯨꯃꯥꯏꯅ ꯇꯧꯗꯅ, ꯑꯗꯨꯅ ꯀꯣꯡꯒ꯭ꯔꯦꯁꯅ ꯇꯧꯔꯝꯃꯤꯕ ꯃꯌꯥꯝꯁꯦ ꯐꯠꯇꯕꯁꯨ ꯌꯥꯝ ꯌꯥꯎꯔꯦ ꯀꯣꯡꯒ꯭ꯔꯦꯁꯀꯤ ꯃꯇꯝꯁꯤꯗꯩꯗ꯫ ꯑꯩꯈꯣꯏꯅ ꯃꯣꯏꯒꯤ ꯃꯥꯌꯣꯛꯇ ꯑꯟꯗꯣꯂꯟꯁꯦ ꯑꯉꯛꯄ ꯐꯪꯅ ꯇꯧꯗꯅꯕ ꯂꯅꯥꯏ ꯑꯣꯏꯅꯒ ꯅꯨꯡꯁꯤꯗꯕ ꯌꯥꯎꯈ꯭ꯔꯕ ꯖꯥꯠꯅꯦꯕ꯫ ꯃꯔꯝꯗꯤ ꯁ꯭ꯇꯦꯠꯍꯨꯗ ꯃꯨꯚꯃꯦꯟꯠꯁꯤꯗ ꯀꯌꯥꯝ ꯋꯥꯈ꯭ꯔꯦ, ꯂꯣꯟꯒꯤ ꯃꯨꯚꯃꯦꯟꯠꯇ ꯀꯌꯥꯝ ꯋꯥꯈ꯭ꯔꯦ꯫ ꯇꯧꯕ ꯃꯇꯝꯁꯤ ꯂꯥꯁꯇ ꯂꯣꯏꯔꯝꯗꯥꯏꯁꯤꯗ ꯌꯥꯗꯧꯔꯀꯥꯟꯗ ꯀꯣꯡꯒ꯭ꯔꯦꯁꯁꯤ ꯍꯦꯛ ꯊꯣꯔꯛꯑꯦꯕ꯫ ꯑꯗ ꯀꯣꯡꯒ꯭ꯔꯦꯁꯀꯤ ꯑꯔꯧꯕ ꯁꯕꯖꯦꯛꯅꯤ ꯃꯇꯝꯗꯨꯗ꯫ ꯑꯣꯀꯦ, ꯂꯣꯏꯔꯝꯗꯥꯏ ꯊꯣꯛꯂꯛꯄꯁꯦ꯫ ꯂꯣꯏꯔꯝꯗꯥꯏꯗ ꯍꯦꯛꯇ, ꯌꯥꯔꯝꯗꯥꯏꯗ ꯍꯦꯛ ꯊꯣꯔꯛꯄꯒꯨꯝꯕꯁꯦ꯫ ꯑꯗꯨ ꯍꯧꯖꯤꯛꯁꯨ ꯁ꯭ꯇꯦꯠꯍꯨꯗꯁꯤ ꯀꯣꯡꯒ꯭ꯔꯦꯁ ꯃꯇꯝꯗ ꯄꯤꯔꯝꯕ ꯁ꯭ꯇꯦꯠꯍꯨꯗꯁꯦ, ꯁꯤꯗ ꯁꯣꯏꯔꯤꯁꯤ ꯑꯥꯔꯇꯤꯀꯜ 371Cꯁꯤ ꯍꯧꯖꯤꯛ ꯄ꯭ꯔꯣꯕ꯭ꯂꯦꯝ ꯑꯣꯏꯔꯛꯏꯁꯦ꯫ ꯁꯤꯕꯨ ꯊꯝꯕꯤꯔꯝꯕ ꯍꯧꯅꯕ꯭ꯔꯥ ꯍꯥꯏꯕ? ꯃꯁꯦ ꯍꯥꯏꯔꯤꯕ ꯃꯇꯝꯗꯨꯒꯤ ꯂꯩꯗꯤ ꯂꯩꯈꯤꯗ꯭ꯔꯕ ꯁ꯭ꯔꯤꯃꯇꯤ ꯏꯟꯗꯤꯔꯥ ꯒꯥꯟꯙꯤꯒꯤ ꯄꯣꯂꯤꯇꯤꯛꯁꯇ ꯃꯅꯤꯄꯨꯔꯗ ꯁꯠꯄ ꯌꯥꯗꯕ ꯍꯨꯏ ꯑꯃ ꯊꯝꯃꯝꯃꯦꯕ ꯍꯧꯖꯤꯛꯁꯦ꯫ ꯑꯗꯨꯅꯗꯤ ꯁꯤꯒꯨꯝꯕ ꯑꯁꯣꯏꯕꯁꯨ ꯂꯩꯇꯕ ꯅꯠꯇꯦꯕ꯫ ꯑꯗꯨꯕꯨ ꯃꯇꯝꯗꯨꯗ ꯁꯣꯏꯈ꯭ꯔꯦ ꯍꯥꯏꯗꯅ ꯑꯩꯒꯤ ꯊꯥꯏꯅꯒꯤ ꯑꯩꯒꯤ ꯁꯟꯗꯣ ꯃꯗꯩꯗ ꯃꯤꯅ ꯂꯤꯆꯩꯅ ꯊꯣꯝꯗꯅ ꯈꯨꯔꯥꯏ ꯇꯦꯛꯈ꯭ꯔꯦ ꯍꯥꯏꯅ ꯁꯨꯝ ꯂꯨꯝꯗꯅ ꯃꯤꯒꯤ ꯌꯨꯝꯗ ꯑꯩꯅ ꯑꯃꯨꯛ ꯅꯨꯡꯅ ꯊꯥꯕꯗꯣ ꯆꯨꯝꯗꯦꯗꯅ꯫ ꯑꯗꯨꯅ ꯍꯧꯖꯤꯛꯇꯤ ꯀꯣꯡꯒ꯭ꯔꯦꯁꯀꯤ ꯑꯅꯧꯕ ꯃꯄꯣꯛ ꯑꯃ ꯂꯥꯛꯑꯦ꯫ ꯃꯁꯤꯗ ꯆꯍꯤ 15ꯒꯤ ꯃꯇꯨꯡꯗ ꯑꯅꯧꯕ ꯂꯥꯛꯄꯁꯦ, ꯁꯤꯗ ꯑꯦꯄ꯭ꯔꯤꯁꯤꯌꯦꯁꯟ ꯑꯩꯈꯣꯏꯅ ꯀꯌꯥ ꯑꯃ ꯑꯩꯈꯣꯏ ꯀꯥꯎꯕ ꯌꯥꯗꯕ ꯀꯌꯥ ꯑꯃ ꯂꯩꯌꯦꯕ ꯀꯣ꯫ ꯑꯗꯨꯕꯨ ꯀꯣꯡꯒ꯭ꯔꯦꯁꯁꯤ ꯍꯧꯖꯤꯛ ꯁꯦꯡꯅ ꯍꯥꯏꯔꯕꯗ ꯂꯥꯏꯔꯔꯛꯄ, ꯉꯁꯥꯏꯒꯤ ꯈꯨꯗꯣꯡꯆꯥꯕ ꯔꯥꯖꯚꯣꯒ ꯆꯥꯗ꯭ꯔꯒꯗꯤ ꯃꯤꯁꯦ ꯋꯥꯏꯗꯅ, ꯏꯃꯨꯡ ꯃꯅꯨꯡ ꯏꯔꯥꯡ ꯇꯧꯋꯤꯗꯅ꯫ ꯑꯗꯨꯅ ꯃꯣꯏꯗꯒꯤ ꯁꯨꯝ ꯕ꯭ꯔꯣꯡ ꯕ꯭ꯔꯣꯡ ꯈꯔ ꯊꯣꯛꯈꯤꯕ ꯈꯣꯠꯈꯤꯕ, ꯑꯗꯒꯤ ꯁꯥꯁꯣꯟ ꯄꯥꯏꯕꯗ ꯆꯣꯡꯁꯤꯜꯂꯒ ꯌꯥꯎꯈꯤꯕ ꯑꯃ ꯇꯧꯕ꯫ ꯑꯗꯨꯅ ꯀꯣꯡꯒ꯭ꯔꯦꯁꯅ ꯀꯣꯡꯒ꯭ꯔꯦꯁ ꯍꯥꯠꯄꯒꯤ ꯊꯤꯑꯣꯔꯤꯁꯦ ꯁꯥꯡꯅ ꯂꯥꯛꯄꯗꯒꯤ ꯀꯣꯡꯒ꯭ꯔꯦꯁ ꯃꯅꯨꯡꯁꯤꯗ ꯍꯧꯖꯤꯛ ꯐꯥꯎꯕꯗ ꯃꯁꯤꯒꯤ ꯊꯔꯨꯝꯁꯦ ꯂꯩ ꯃꯥꯜꯂꯦꯅ ꯈꯜꯂꯦꯕ꯫ ꯑꯣꯀꯦ, ꯄꯥꯕꯨꯡ꯫ ꯑꯗꯨꯅ ꯑꯩ ꯍꯥꯏꯖꯒꯦ, ꯑꯗꯨꯅ ꯀꯣꯡꯒ꯭ꯔꯦꯁꯀꯤ ꯂꯩꯔꯤꯕ ꯀꯥꯕ ꯌꯥꯕ ꯃꯤ ꯍꯥꯏꯕꯁꯦ, ꯌꯦꯁ, ꯑꯣꯐ ꯀꯣꯔꯁ, ꯕꯔꯃꯥ ꯔꯣꯗ ꯁꯤꯗꯩꯁꯤꯗ ꯀꯥꯕ ꯌꯥꯕꯅꯦꯅ ꯃꯌꯥꯝ ꯊꯥꯔꯤ, ꯁꯨꯒꯅꯨꯗꯩ ꯍꯧꯔꯛꯑꯀꯥꯟꯗ ꯂꯤꯂꯣꯡ ꯐꯥꯎꯕ ꯁꯤꯗꯩꯗ꯫ ꯃꯁꯤꯗ ꯀꯥꯕ ꯌꯥꯕꯁꯦ ꯐꯅ ꯌꯥꯝꯅ ꯂꯩ, ꯑꯗꯨ ꯂꯥꯏꯕꯛ ꯊꯤꯗꯅ ꯀꯥꯗꯕꯗꯤ ꯈꯪꯗ꯭ꯔꯦꯀꯣ, ꯈꯨꯠ ꯊꯦꯛꯄꯗꯗꯤ ꯑꯗꯨꯝ ꯌꯥꯎꯋꯦꯕ꯫ ꯑꯗꯨꯕꯨ ꯍꯧꯖꯤꯛ ꯂꯩꯔꯤꯕ BJP ꯑꯃꯁꯨꯡ ꯑꯇꯩ ꯄꯥꯔꯇꯤ ꯃꯌꯥꯝ ꯊꯣꯔꯛꯏꯕꯁꯦ, ꯁꯤ ꯃꯄꯥꯡꯒꯜ ꯀꯟꯕ ꯉꯥꯛꯇꯅꯤ꯫ ꯃꯄꯥꯡꯒꯜ ꯀꯟꯕ ꯃꯌꯥꯝꯁꯦ ꯃꯁꯤ ꯍꯦꯛꯇ ꯀꯪꯒ꯭ꯔꯦꯁꯅ ꯃꯥꯏꯊꯤꯕ ꯄꯤꯅꯤ ꯍꯥꯏꯕꯁꯤꯁꯨ ꯂꯨꯏ ꯍꯥꯏꯕ꯫ ꯑꯗꯨꯅ ꯂꯥꯏꯕꯛ ꯐꯕ, ꯃꯔꯥꯏꯕꯛ ꯐꯕꯗꯣ ꯀꯥꯕ ꯑꯣꯏꯁꯅꯨ꯫ ꯀꯣꯡꯒ꯭ꯔꯦꯁꯀꯤꯁꯨ ꯍꯥꯟꯅꯒꯤ ꯀꯥꯔꯤꯕ ꯃꯌꯥꯝꯗꯣ ꯑꯃꯨꯛ ꯍꯜꯂꯛꯄ ꯍꯥꯏꯁꯦ ꯃꯤꯌꯥꯝꯅꯕꯨ ꯌꯥꯔꯗꯤ ꯍꯜꯂꯛꯀꯅꯤ꯫ ꯑꯗꯨꯒ ꯃꯤꯁꯤꯡꯗꯤ ꯑꯩ ꯃꯁꯤ ꯄꯥꯔꯇꯤꯅ ꯑꯣꯏꯔꯒꯗꯤ ꯍꯥꯏꯖꯁꯅꯨ, ꯑꯩꯃꯛꯇꯤ ꯃꯁꯦ ꯔꯤꯖꯥꯔꯚ ꯇꯧꯖꯒꯦ꯫ ꯑꯣꯀꯦ, ꯄꯥꯕꯨꯡꯗ ꯃꯈꯥ ꯇꯥꯕ ꯋꯥꯍꯪ ꯂꯥꯛꯆꯗ꯭ꯔꯤꯉꯩ ꯃꯃꯥꯡꯗ ꯑꯩꯈꯣꯏ ꯕꯦꯇꯜ ꯐꯣꯔ ꯃꯅꯤꯄꯨꯔ 2022ꯁꯤꯒꯤ ꯃꯈꯥ ꯆꯠꯊꯖꯔꯛꯄꯗ ꯑꯩꯈꯣꯏ ꯃꯅꯤꯄꯨꯔꯒꯤ ꯃꯁꯛ ꯅꯥꯏꯕ ꯑꯦꯀꯥꯗꯦꯃꯤꯁꯤꯌꯟ, ꯃꯅꯤꯄꯨꯔ ꯌꯨꯅꯤꯚꯔꯁꯤꯇꯤꯒꯤ ꯑꯦꯁꯤꯁꯇꯦꯟ ꯄ꯭ꯔꯣꯐꯦꯁꯔ ꯑꯣꯏꯕꯤꯔꯤꯕ ꯗꯤꯄꯥꯔꯠꯃꯦꯟ ꯑꯣꯐ ꯃꯅꯤꯄꯨꯔꯤꯒꯤ, ꯑꯗꯨꯒ ꯃꯃꯤ ꯇꯤꯚꯤꯒꯤ ꯃꯅꯤꯄꯨꯔ ꯗꯥꯏꯂꯣꯛꯇ ꯌꯥꯝ ꯇꯠꯇꯅ ꯑꯩꯈꯣꯏ ꯁꯔꯨꯛ ꯌꯥꯕꯤꯕ ꯑꯩꯈꯣꯏ ꯁꯥꯔ ꯅꯥꯎꯔꯦꯝ ꯁꯅꯥꯇꯣꯝꯕ, ꯑꯩꯈꯣꯏ ꯁꯥꯔ ꯁꯅꯥꯇꯣꯝꯕꯕꯨ ꯇꯔꯥꯝꯅ ꯑꯣꯛꯆꯔꯤ, ꯏꯀꯥꯏ ꯈꯨꯝꯅꯕ ꯎꯠꯆꯔꯤ꯫ ꯁꯥꯔ, ꯊꯥꯒꯠꯆꯔꯤ꯫ ꯑꯩ ꯃꯈꯥ ꯇꯥꯕꯁꯦ ꯑꯩ ꯄꯥꯕꯨꯡꯗ ꯀꯣꯏꯁꯟ ꯑꯃꯗꯒ ꯂꯥꯛꯆꯔꯝꯒꯦ꯫ ꯄꯥꯕꯨꯡ, ꯉꯁꯥꯏꯒꯤ ꯊꯧꯕꯥꯜꯒꯤ ꯋꯥꯐꯝꯁꯦ ꯂꯥꯛꯀꯥꯟꯗ, ꯉꯁꯥꯏ ꯊꯧꯕꯥꯜ ꯑꯩꯈꯣꯏꯒꯤ ꯀꯣꯡꯒ꯭ꯔꯦꯁꯀꯤ ꯋꯥꯉꯥꯡꯂꯣꯏꯅꯁꯨ ꯊꯝꯕꯤꯔꯝꯃꯦ, ꯊꯧꯕꯥꯜꯗ ꯗꯤꯕꯂꯞꯃꯦꯟ ꯂꯥꯛꯈꯤꯕꯁꯤ ꯀꯣꯡꯒ꯭ꯔꯦꯁ ꯄꯥꯔꯇꯤꯅ ꯂꯥꯛꯍꯟꯕꯅꯤ ꯍꯥꯏꯗꯅ꯫ BJPꯒꯤ ꯃꯥꯏꯀꯩꯗꯒꯤ ꯑꯦꯂꯤꯒꯦꯁꯟ ꯈꯔꯁꯨ ꯂꯩꯔꯤ, ꯊꯧꯕꯥꯜ ꯁꯦꯟꯇ꯭ꯔꯤꯛ ꯒꯚꯔꯟꯃꯦꯟꯅꯤ, ꯆꯍꯤ 15ꯒꯤ ꯀꯣꯡꯒ꯭ꯔꯦꯁꯀꯤ ꯒꯚꯔꯟꯃꯦꯟꯁꯤ ꯍꯥꯏꯕꯒꯤ ꯋꯥꯐꯝ ꯑꯃꯁꯨ ꯂꯩꯔꯤ꯫ ꯃꯇꯥꯡꯁꯤꯗ ꯍꯧꯖꯤꯛ ꯊꯧꯕꯥꯜꯗ MLA ꯃꯉꯥ, ꯁꯤꯇꯤꯡ MLA ꯃꯉꯥ ꯑꯃꯗꯤ ꯀꯣꯡꯒ꯭ꯔꯦꯁꯀꯤ ꯂꯩ, ꯑꯗꯨꯕꯨ ꯁꯤꯇꯤꯡ MLA ꯃꯉꯥ ꯑꯃꯗꯤ BJPꯒꯤ MLAꯁꯤꯡꯅꯤ, ꯍꯧꯖꯤꯛ ꯑꯃꯗꯤ NPPꯗ ꯂꯩꯈ꯭ꯔꯦ꯫ ꯄꯥꯕꯨꯡ, ꯁꯤꯗ ꯋꯤꯅꯤꯡ ꯆꯥꯟꯁꯁꯤ BJP ꯑꯃꯗꯤ ꯀꯣꯡꯒ꯭ꯔꯦꯁ ꯑꯅꯤꯁꯤ ꯀꯃꯥꯏꯅ ꯌꯦꯡꯕ ꯌꯥꯏ ꯊꯧꯕꯥꯜꯁꯤ? ꯊꯧꯕꯥꯜꯗ BJPꯁꯦ, ꯌꯦꯁ, ꯁꯝꯅ ꯍꯥꯏꯔꯕꯗ ꯊꯧꯕꯥꯜꯗ ꯂꯦꯞꯄꯤꯕꯁꯤ ꯍꯥꯟꯅꯒꯤ ꯆꯤꯐ ꯃꯤꯅꯤꯁꯇꯔ ꯁ꯭ꯔꯤ ꯏꯕꯣꯕꯤ, ꯏꯕꯣꯕꯤ ꯍꯥꯏꯕꯁꯦ ꯅꯨꯡꯗꯨꯝꯒꯨꯝꯕ ꯆꯤꯡꯖꯥꯎꯒꯨꯝꯕ ꯄꯣꯠ ꯑꯃꯅꯤꯅꯦ ꯃꯅꯤꯄꯨꯔꯒꯤ ꯄꯣꯂꯤꯇꯤꯛꯁꯇ ꯍꯧꯖꯤꯛꯇꯤ꯫ ꯑꯣꯀꯦ꯫ ꯑꯗꯨꯅ ꯃꯍꯥꯛꯀꯨꯝꯕ ꯅꯨꯄꯥ ꯑꯃꯒ ꯊꯦꯡꯅꯕ ꯍꯥꯏꯁꯦ ꯑꯔꯥꯏꯕ ꯑꯝꯇ ꯅꯠꯇꯦꯕ꯫ ꯑꯣꯀꯦ꯫ ꯑꯗꯨꯒ ꯁ꯭ꯔꯤ ꯑꯣꯀ꯭ꯔꯝ ꯏꯕꯣꯕꯤ ꯁꯤꯡꯒꯨꯝꯕ ꯅꯨꯄꯥ ꯑꯃꯕꯨ ꯏꯔꯥꯏ ꯂꯥꯏꯅ ꯍꯦꯛꯇ ꯃꯥꯏꯊꯤꯕ ꯄꯤꯅꯤ ꯀꯥꯏꯅ ꯃꯪ ꯃꯪꯕꯁꯨ ꯆꯨꯝꯗꯦ꯫ ꯑꯗꯨꯒ ꯌꯦꯡꯗꯤ ꯌꯦꯡꯒꯗꯕꯅꯤ, ꯃꯥꯒꯨꯝꯕ ꯅꯨꯡꯖꯥꯎ ꯑꯃ ꯀꯔꯝꯕ ꯅꯨꯡꯙꯪꯅ ꯊꯥꯔꯒ ꯊꯨꯒꯥꯏꯕ ꯌꯥꯗꯒꯦꯁꯦ, ꯃꯗꯨꯒꯤ ꯒꯠꯁꯨ ꯄꯣꯂꯤꯇꯤꯛꯁꯇ ꯌꯥꯎꯒꯗꯕꯅꯦꯕ꯫ ꯑꯣꯀꯦ꯫ ꯄꯣꯂꯤꯇꯤꯛꯁꯇ ꯑꯩꯗꯤ ꯁꯨꯝ ꯃꯔꯨꯝ ꯑꯣꯏꯗꯅꯀꯣ, ꯆꯥꯎꯈ꯭ꯔꯕ ꯁꯅꯥ ꯈꯣꯡꯅꯥꯡꯗꯨꯒꯤ ꯃꯈꯥꯗ ꯂꯩꯔꯕꯅꯤ, ꯑꯩꯗꯤ ꯍꯧꯒꯠꯄ ꯌꯥꯗꯦꯅ ꯁꯨꯝ ꯂꯩꯔꯗꯤ ꯁꯨꯡꯑꯣꯏ ꯑꯣꯏꯔꯣꯏꯕ꯫ ꯄꯣꯂꯤꯇꯤꯛꯁꯁꯤ ꯁ꯭ꯇ꯭ꯔꯒꯜ ꯆꯪꯉꯦꯕ꯫ ꯊꯦꯡꯅꯒꯗꯕꯅꯤ꯫ ꯁꯥꯃꯨ ꯑꯣꯏꯔꯁꯨ ꯊꯦꯡꯅꯒꯗꯕꯅꯤ ꯄꯣꯂꯤꯇꯤꯛꯁꯇꯗꯤ꯫ ꯃꯗꯣ ꯂꯤꯆꯩꯅ ꯅꯠꯇ꯭ꯔꯒ ꯀꯩꯅꯣ ꯅꯠꯇꯦ, ꯕ꯭ꯔꯦꯟꯅ ꯊꯦꯡꯅ꯫ ꯏꯕꯣꯕꯤ ꯆꯍꯤ ꯌꯥꯝꯃꯛꯑꯦ꯫ ꯃꯥꯒꯤ ꯑꯦꯖ ꯐꯦꯛꯇꯔꯗ ꯌꯥꯝꯃꯦ ꯍꯥꯏꯕ ꯌꯥꯏ, ꯑꯗꯨꯕꯨ ꯃꯥ ꯕ꯭ꯔꯦꯟꯗꯤ ꯀꯩꯁꯨ ꯇꯧꯗꯦꯕ꯫ ꯑꯣꯀꯦ, ꯄꯥꯕꯨꯡ꯫ ꯑꯗꯨꯅ ꯆꯍꯤ ꯌꯥꯝꯃꯦ ꯍꯥꯏꯔꯒ ꯕ꯭ꯔꯦꯟ ꯀꯩꯁꯨ ꯇꯧꯗ꯭ꯔꯒꯗꯤ ꯃꯇꯤꯛ ꯆꯥꯔꯤꯗꯅ꯫ ꯑꯗꯩ ꯃꯄꯥꯡꯒꯜ ꯀꯩꯁꯨ ꯇꯨꯗꯨꯅ ꯂꯩꯕ ꯅꯠꯇꯦꯗꯅ꯫ ꯑꯗꯒꯤ ꯃꯥꯒꯤ ꯑꯦꯛꯁꯄꯔꯤꯌꯦꯟꯁ ꯀꯌꯥ ꯑꯃ, experience cannot be counted by anything ꯍꯥꯏꯕ ꯑꯃ ꯂꯩꯌꯦꯕ꯫ ꯑꯣꯀꯦ꯫ ꯂꯥꯏꯔꯤꯛ ꯅꯠꯇ꯭ꯔꯒ ꯌꯥꯕ ꯅꯠꯇꯦꯕ꯫ ꯊꯣꯛꯍꯜꯂꯨꯅꯦ꯫ ꯏꯕꯣꯕꯤꯅ ꯆꯍꯤ 15ꯒꯤ ꯆꯤꯐ ꯃꯤꯅꯤꯁꯇꯔꯗ ꯐꯪꯈꯤꯕꯁꯦ, ꯅꯪꯒꯤ IAS 30ꯅ ꯐꯪꯉꯣꯏꯕ꯫ ꯌꯦꯁ, ꯌꯦꯁ꯫ ꯀꯣ? ꯑꯗꯨꯅ ꯃꯉꯣꯟꯗ ꯃꯇꯤꯛ ꯆꯥꯕ ꯕ꯭ꯔꯦꯟ ꯂꯩꯌꯦꯕ꯫ ꯁꯤ ꯊꯦꯡꯅꯗꯧꯔꯤꯕꯁꯦ ꯑꯔꯥꯏꯕ ꯃꯤꯗꯤ ꯅꯠꯇꯦꯕ꯫ ꯍꯧꯖꯤꯛ BJPꯗꯒ ꯊꯦꯡꯅꯔꯤꯁꯦ, ꯃꯇꯤꯛ ꯆꯥꯅ ꯃꯥꯒꯤ ꯄꯣꯛꯄ ꯃꯄꯥ ꯀꯔꯤ ꯀꯔꯤ ꯃꯟꯇ꯭ꯔꯤ ꯑꯣꯏꯔꯝꯃꯤꯕ ꯈꯣꯠꯂꯤꯕ, he is not a new man. ꯃꯥꯒꯨꯝꯕ ꯅꯍꯥ ꯑꯃꯁꯨ ꯑꯩꯈꯣꯏ ꯑꯦꯟꯀꯔꯦꯖ ꯇꯧꯐꯝ ꯊꯣꯛꯑꯦꯕꯀꯣ꯫ ꯑꯣꯀꯦ꯫ ꯀꯥꯕ ꯀꯥꯗꯕꯗꯤ ꯄ꯭ꯔꯖꯥꯅ ꯂꯦꯞꯆꯒꯅꯤ꯫ ꯃꯥꯕꯨ ꯍꯦꯛꯇ ꯇꯔꯥꯏ ꯇꯔꯥꯏꯅ, ꯀꯩꯅꯣ, ꯏꯕꯣꯕꯤꯒ ꯊꯦꯡꯅꯗꯤ ꯀꯩꯁꯨ ꯂꯩꯇꯕ ꯎꯠ ꯋꯥꯏꯒꯨꯝꯕꯅꯦꯅ ꯈꯟꯕ ꯌꯥꯔꯣꯏꯕ꯫ ꯑꯗꯨꯅ ꯑꯩꯗꯤ ꯃꯇꯤꯛ ꯆꯥꯕ ꯀꯦꯟꯗꯤꯗꯦꯠ, ꯃꯇꯤꯛ ꯆꯥꯕ ꯄ꯭ꯔꯖꯥ ꯂꯩ꯫ ꯊꯧꯕꯥꯜ ꯍꯥꯏꯕꯁꯦ ꯗꯤꯁꯇ꯭ꯔꯤꯛ ꯑꯃꯒꯤ ꯃꯀꯣꯛ ꯑꯣꯏꯅ ꯊꯧꯕꯥꯜ ꯍꯥꯏꯅ ꯃꯃꯤꯡꯗꯨ ꯄꯜꯂꯤꯕꯅꯤ꯫ ꯌꯦꯡꯕꯤꯌꯨ, ꯀꯛꯆꯤꯡꯅ ꯃꯇꯝꯗꯨꯗ ꯗꯤꯁꯇ꯭ꯔꯤꯛ ꯑꯣꯏꯅꯕ ꯀꯟꯅ ꯍꯣꯠꯅꯕ ꯃꯇꯝꯗ ꯊꯧꯕꯥꯜꯗ ꯄꯤꯈ꯭ꯔꯤꯅꯦꯕ꯫ ꯀꯛꯆꯤꯡꯅ ꯍꯥꯏ, "ꯑꯁ, ꯚꯦꯔꯤ ꯁꯣꯔꯤ, ꯀꯛꯆꯤꯡꯒꯨꯝꯕ ꯑꯃꯗ ꯀꯔꯤꯒꯤ ꯗꯤꯁꯇ꯭ꯔꯤꯛ ꯄꯤꯗ꯭ꯔꯤꯅꯣ? ꯀꯛꯆꯤꯡꯃꯨꯛ ꯁꯦꯟꯇꯔ ꯑꯣꯏꯕ꯫" ꯃꯗꯨꯅ ꯊꯧꯕꯥꯜꯁꯦ ꯌꯥꯝ ꯋꯥꯠꯂꯝꯃꯦꯕ, ꯄꯣꯂꯤꯇꯤꯀꯦꯜ ꯏꯁꯨ ꯆꯥꯎꯈꯠꯄ ꯈꯣꯠꯄ ꯀꯩꯗꯧꯕ꯫ ꯇꯤꯗꯤꯝ ꯔꯣꯗꯅ ꯂꯣꯏꯅ ꯋꯥꯡ ꯂꯩꯔꯝꯃꯦꯕ꯫ ꯑꯣꯀꯦ꯫ ꯃꯅꯤꯄꯨꯔꯒꯤ ꯄꯣꯂꯤꯇꯤꯛꯁ ꯇꯤꯗꯤꯝ ꯔꯣꯗ ꯍꯥꯏꯔꯝꯃꯦꯕ꯫ ꯑꯣꯀꯦ꯫ ꯑꯩꯈꯣꯏ ꯄꯥꯕꯨꯡ ꯀꯣꯏꯔꯦꯡ ꯃꯇꯝꯗ ꯌꯥꯎꯔꯒ꯫ ꯑꯗꯒꯤꯗꯤ ꯏꯕꯣꯕꯤ ꯂꯥꯛꯄ ꯃꯇꯝꯗꯗꯤ ꯀꯃꯥꯏꯅ ꯇꯧꯒꯦ? ꯊꯧꯕꯥꯜꯁꯦ ꯑꯔꯣꯏꯕꯤ ꯑꯣꯏꯈ꯭ꯔꯦꯕ, ꯆꯥꯎꯈꯠꯂꯦꯕꯀꯣ꯫ ꯑꯗꯨꯗꯤ ꯏꯕꯣꯕꯤꯒꯨꯝꯕ ꯅꯨꯄꯥ ꯑꯃꯅ ꯊꯧꯕꯥꯜꯗ ꯃꯥꯒꯤ ꯀꯟꯇ꯭ꯔꯤꯕ꯭ꯌꯨꯁꯟꯁꯦ ꯌꯥꯝ ꯆꯥꯎꯋꯦ, ꯁꯤꯗꯤ ꯑꯩꯈꯣꯏ ꯌꯥꯏꯗꯅ꯫ ꯑꯗꯨ ꯃꯤꯌꯥꯝꯅ ꯌꯦꯡꯁꯤ, ꯃꯥꯅ ꯑꯐꯕ ꯑꯣꯏꯔꯦ, ꯐꯔꯦ, ꯑꯣꯏꯗ꯭ꯔꯦ꯫ ꯄꯥꯕꯨꯡꯅ ꯍꯧꯖꯤꯛ ꯊꯧꯕꯥꯜꯒꯤ ꯃꯔꯝꯗ ꯌꯥꯝ ꯐꯖꯅ ꯉꯥꯡꯉꯤꯉꯩ ꯃꯔꯛꯁꯤꯗ ꯍꯥꯏꯇꯥꯔꯦ, ꯑꯩꯈꯣꯏ ꯊꯧꯕꯥꯜꯒꯤ ꯂꯥꯏꯚ ꯀꯃꯦꯟꯇꯔꯤ ꯄꯥꯕꯨꯡ ꯆꯪꯉꯛꯑꯦ꯫ ꯂꯥꯏꯚ ꯀꯃꯦꯟꯇꯔꯤꯁꯦ ꯍꯧꯖꯤꯛ ꯃꯤꯌꯥꯝꯅ ꯍꯧꯖꯤꯛ ꯎꯔꯤꯕꯁꯤ ꯍꯧꯖꯤꯛ ꯍꯧꯖꯤꯛ ꯂꯥꯏꯚ ꯑꯣꯏꯅ ꯚꯣꯠ ꯊꯥꯗꯅꯕꯒꯤ ꯑꯩꯈꯣꯏꯒꯤ ꯄꯨꯡꯐꯝ ꯑꯗꯨꯅꯤ꯫ ꯃꯁꯤ ꯊꯧꯕꯥꯜ ꯗꯤꯁꯇ꯭ꯔꯤꯛꯀꯤ ꯃꯅꯨꯡ ꯆꯟꯅ ꯂꯩꯕ ꯊꯧꯕꯥꯜ ꯑꯦꯁꯦꯝꯕ꯭ꯂꯤ ꯀꯟꯁꯇꯤꯇ꯭ꯋꯦꯟꯁꯤꯒꯤ ꯑꯩꯈꯣꯏꯒꯤ ꯚꯣꯠ ꯊꯥꯗꯅꯕꯒꯤ ꯁꯔꯨꯛꯅꯤ꯫ ꯃꯐꯝꯁꯦ ꯑꯩꯈꯣꯏ ꯊꯧꯕꯥꯜ ꯃꯣꯏꯖꯤꯡ ꯍꯥꯏꯗꯅ ꯈꯪꯅꯕ ꯃꯐꯝ ꯑꯁꯤꯗꯅꯤ꯫ ꯑꯩꯈꯣꯏ ꯊꯧꯕꯥꯜ ꯃꯣꯏꯖꯤꯡꯗ ꯑꯩꯈꯣꯏ ꯃꯃꯤ ꯇꯤꯚꯤꯒꯤ ꯁ꯭ꯇꯥꯐ ꯔꯤꯄꯣꯔꯇꯔ ꯑꯩꯈꯣꯏ ꯗꯤꯄꯥ ꯂꯩꯔꯦ꯫ ꯑꯩꯈꯣꯏ ꯗꯤꯄꯥꯒ ꯂꯣꯏꯅ ꯑꯩꯈꯣꯏ ꯚꯤꯗꯤꯑꯣ ꯖꯔꯅꯦꯂꯤꯁꯁꯤꯡ ꯂꯩꯔꯤ꯫ ꯑꯗꯣ ꯍꯧꯖꯤꯛ ꯃꯤꯠꯅ ꯎꯕ ꯄꯥꯎꯗꯝ ꯑꯃꯈꯛ ꯑꯩꯈꯣꯏ ꯂꯩꯔꯤ꯫ ꯑꯗꯨꯒ ꯗꯤꯄꯥ, ꯑꯩꯈꯣꯏ ꯇꯥꯕꯤꯔꯕ꯭ꯔꯥ? ꯃꯃꯤ ꯇꯤꯚꯤ ꯅ꯭ꯌꯨꯁ ꯗꯦꯁꯛꯅꯤ꯫ ꯗꯤꯄꯥ, ꯑꯩꯈꯣꯏ ꯇꯥꯕꯤꯕ꯭ꯔꯥ? ꯗꯤꯄꯥꯁꯦ? ꯃꯃꯤ ꯇꯤꯚꯤꯒꯤ ꯅ꯭ꯌꯨꯁ ꯗꯦꯁꯛꯅꯤ꯫ ꯑꯣꯀꯦ, ꯑꯩꯈꯣꯏ ꯇꯦꯛꯅꯤꯀꯦꯜ ꯇꯤꯝꯅ ꯑꯩꯈꯣꯏꯒꯤ ꯁ꯭ꯄꯣꯠꯇ ꯂꯩꯔꯤꯕ ꯀꯔꯦꯁꯄꯣꯟꯗꯦꯟꯠꯁꯤꯡꯒ ꯚꯣꯏꯁꯁꯦ ꯀꯅꯦꯛ ꯇꯧꯅꯕ ꯑꯝꯇ ꯍꯣꯠꯅꯕꯤꯌꯨ꯫ ꯇꯥꯖꯩ, ꯇꯥꯖꯩ꯫ ꯗꯤꯄꯥ ꯇꯥꯕ꯭ꯔꯥ? ꯍꯧꯖꯤꯛ ꯑꯩꯈꯣꯏꯅ ꯂꯩꯖꯔꯤꯁꯦ ꯊꯧꯕꯥꯜ ACꯒꯤ ꯃꯅꯨꯡ ꯆꯟꯅ ꯂꯩꯕ ꯃꯣꯏꯖꯤꯡ ꯍꯥꯏ ꯁ꯭ꯀꯨꯜ 31/2ꯒꯤ ꯄꯣꯂꯤꯡ ꯁ꯭ꯇꯦꯁꯟꯗꯅꯦꯕꯀꯣ꯫ ꯑꯗꯨꯒ ꯁꯤꯒꯤ ꯃꯐꯝꯁꯤꯗ ꯇꯣꯇꯦꯜ ꯅꯝꯕꯔ ꯑꯣꯐ ꯚꯣꯇꯔꯁꯦ 801 ꯂꯩꯌꯦ꯫ ꯑꯗꯨꯒ ꯅꯨꯄꯥꯒꯤ ꯃꯁꯤꯡꯅ 150, ꯄꯨꯟꯅ 150 ꯊꯥꯗꯈ꯭ꯔꯦ꯫ ꯅꯨꯄꯤꯒꯤ ꯃꯁꯤꯡꯗꯁꯨ ꯆꯞ ꯃꯥꯟꯅꯅ 150 ꯊꯥꯗꯈ꯭ꯔꯦ꯫ ꯃꯐꯝꯁꯤꯗ ꯇ꯭ꯔꯥꯟꯁꯖꯦꯟꯗꯔ ꯑꯗꯨꯗꯨꯒ ꯄꯔꯁꯟ ꯋꯤꯠ ꯗꯤꯁꯦꯕꯤꯂꯤꯇꯤ ꯑꯝꯇ ꯂꯩꯈꯤꯗ꯭ꯔꯦ꯫ ꯑꯣ, ꯄꯔꯁꯟ ꯋꯤꯠ ꯗꯤꯁꯦꯕꯤꯂꯤꯇꯤ ꯂꯩꯇꯦ꯫ ꯍꯧꯖꯤꯛ ꯚꯣꯇꯔ 300ꯅ ꯊꯥꯗꯈ꯭ꯔꯦ ꯍꯥꯏꯇꯥꯔꯦ, ꯗꯥ ꯃꯤꯔꯥꯖ꯫ ꯍꯧꯖꯤꯛ ꯐꯥꯎꯕꯗ ꯄꯨꯡ 11ꯒ ꯃꯤꯅꯤꯠ 47 ꯐꯥꯎꯕꯗ ꯚꯣꯇꯔ 300ꯅ ꯊꯥꯗꯈꯤꯕ ꯇꯥꯔꯒꯗꯤ, ꯆꯥꯎꯔꯥꯛꯅ ꯍꯧꯖꯤꯛ ꯄꯨꯡ 12 ꯐꯥꯎꯕꯗꯗꯤ 400ꯃꯨꯛꯀꯤ ꯆꯥꯡꯗ ꯚꯣꯠ ꯊꯥꯗꯕꯒꯤ ꯈꯨꯗꯣꯡꯆꯥꯕ ꯐꯪꯒꯅꯦꯅ ꯈꯜꯂꯤ꯫ ꯑꯗꯨꯒ ꯅꯦꯛꯁ ꯑꯅꯗꯔ 4 ꯑꯋꯥꯔꯁꯇꯗꯤ ꯚꯣꯠꯁꯦ ꯐꯖꯅ ꯊꯥꯗꯕ ꯉꯝꯕꯒꯤ ꯈꯨꯗꯣꯡꯆꯥꯕ ꯂꯩꯒꯗ꯭ꯔꯥ ꯍꯥꯏꯗꯅ ꯊꯧꯕꯥꯜ ꯃꯣꯏꯖꯤꯡꯒꯤꯁꯦ ꯑꯗꯨꯃꯥꯏꯅ ꯌꯦꯡꯉꯦ꯫ ꯑꯗꯣ ꯚꯣꯇꯔꯁꯤꯡꯒ ꯋꯥꯔꯤ ꯁꯥꯟꯅꯕꯒꯤ ꯇꯥꯟꯖꯥ ꯑꯝꯇꯪ ꯂꯧꯕ ꯌꯥꯒꯗ꯭ꯔꯥ, ꯗꯤꯄꯥ? ꯗꯤꯄꯥ, ꯚꯣꯇꯔꯁꯤꯡꯒ ꯋꯥꯔꯤ ꯁꯥꯟꯅꯕꯒꯤ ꯇꯥꯟꯖꯥ ꯂꯧꯕ ꯌꯥꯕ꯭ꯔꯥ? ꯌꯥꯅꯤ, ꯌꯥꯅꯤ, ꯗꯥ ꯃꯤꯔꯥꯖ꯫ Okay, okay. ꯄꯥꯕꯨꯡ, ꯀꯌꯥꯝ ꯀꯨꯏꯔꯦ ꯂꯦꯞꯄꯤꯔꯛꯏꯁꯦ? ꯑꯩ ꯉꯥꯏꯍꯥꯛꯇꯪ ꯃꯤꯅꯤꯠ 5ꯃꯨꯛ ꯐꯥꯖꯔꯦ꯫ ꯑꯣ, ꯑꯣꯀꯦ, ꯑꯣꯀꯦ꯫ ꯃꯃꯥꯡꯒꯤ ꯐꯦꯁꯇꯗꯤꯀꯣ, ꯚꯣꯠ ꯊꯥꯗꯕ ꯃꯇꯝꯁꯤꯗꯩꯁꯤꯗ ꯈꯔ ꯃꯇꯝ ꯊꯦꯡꯅ ꯍꯧꯕ, ꯑꯗꯨꯒ ꯇꯦꯛꯅꯤꯀꯦꯜ ꯏꯁꯨꯁ ꯈꯔ ꯂꯩꯕꯒꯤꯀꯣ, ꯈꯔ ꯈꯨꯗꯣꯡꯆꯥꯗꯕ ꯊꯦꯡꯅꯩ꯫ ꯑꯗꯣ ꯍꯟꯗꯛꯀꯤꯁꯦ ꯀꯃꯥꯏ ꯀꯃꯥꯏꯅ ꯇꯧꯕꯤꯒꯦ? ꯃꯗꯨꯒꯤ ꯊꯣꯏꯗꯣꯛꯄ ꯄ꯭ꯔꯣꯕ꯭ꯂꯦꯝꯗꯤ ꯂꯩꯈꯤꯗꯦꯅ ꯇꯥꯏ꯫ ꯑꯗꯨꯒ ꯈꯤꯇꯪ ꯗꯤꯂꯦꯒꯨꯝꯕ, ꯈꯤꯇꯪ ꯇꯞꯊꯣꯛ ꯇꯞꯁꯤꯟꯗꯤ ꯍꯥꯏꯐꯦꯠ ꯑꯃ ꯄꯥꯎ ꯑꯃ ꯐꯪꯉꯤ꯫ ꯍꯧꯖꯤꯛ ꯐꯥꯎꯕꯗꯤ ꯏꯚꯟ 300 ꯃꯨꯛ ꯊꯥꯗꯔꯦꯅ ꯄꯥꯎ ꯂꯧꯔꯤ꯫ ꯍꯧꯖꯤꯛ 801ꯅꯤ ꯑꯩꯈꯣꯏꯒꯤꯁꯦ꯫ ꯑꯗꯣ ꯍꯧꯖꯤꯛ ꯐꯥꯎꯕꯗ 300 ꯊꯥꯗꯕ ꯇꯥꯔꯗꯤ 500ꯃꯨꯛ ꯋꯥꯠꯂꯤ ꯍꯥꯏꯖꯔꯤꯕ꯫ ꯑꯗꯣ 500ꯃꯨꯛ ꯋꯥꯠꯄꯅꯤꯅ ꯃꯗꯨ ꯈꯤꯇꯪꯗꯤ ꯊꯦꯡꯂꯞ ꯍꯥꯏꯗꯤ ꯇꯞꯄ꯭ꯔꯥ ꯍꯥꯏꯅ ꯈꯟꯕ ꯍꯥꯏꯇꯥꯔꯦ꯫ ꯑꯗꯨ ꯈꯛꯇꯅꯤ ꯂꯩꯔꯤꯕ꯫ ꯊꯣꯏꯗꯣꯛꯄ ꯏꯪꯅꯕ ꯀꯥꯎꯅꯕ ꯑꯩꯈꯣꯏ ꯁꯤꯗ ꯄ꯭ꯔꯣꯕ꯭ꯂꯦꯝ ꯊꯣꯛꯄ ꯈꯣꯠꯄ ꯑꯗꯨꯒꯤ ꯈꯨꯗꯝ ꯆꯥꯡꯗꯝꯁꯨ ꯐꯪꯗꯦ ꯆꯥꯎꯔꯥꯛꯅ꯫ ꯀꯦꯟꯗꯤꯗꯦꯠꯁꯦ ꯀꯔꯝꯕ ꯒ꯭ꯔꯥꯎꯟꯗ ꯌꯦꯡꯉꯒ ꯊꯥꯗꯕꯤꯗꯣꯏꯅꯣ? ꯀꯦꯟꯗꯤꯗꯦꯠꯁꯤ ꯑꯩꯈꯣꯏꯒꯤ ꯗꯤꯕꯂꯞꯃꯦꯟ ꯑꯃ ꯍꯥꯕꯤ ꯖꯥꯕꯤꯗ ꯈꯤꯇꯪ ꯗꯤꯕꯂꯞ ꯑꯣꯏꯒꯗꯕ, ꯈꯤꯇꯪ ꯑꯩꯈꯣꯏꯅ ꯁꯝꯅ ꯍꯥꯏꯔꯕꯗ ꯃꯇꯤꯛ ꯆꯥꯕ, ꯁꯝꯅ ꯍꯥꯏꯔꯕꯗ ꯑꯗꯨꯒꯨꯝꯕ ꯃꯤꯗ ꯑꯩꯈꯣꯏꯅ ꯌꯦꯡꯉꯒ ꯊꯥꯗꯁꯤꯔꯥ ꯍꯥꯏꯅ ꯈꯟꯅꯩ꯫ ꯑꯗꯨ ꯃꯥꯏ ꯃꯥꯒꯤ ꯑꯄꯥꯝꯕꯅꯤ꯫ ꯃꯁꯤꯗꯤ ꯑꯗꯣꯝꯅ ꯐꯩ, ꯑꯗꯥꯝꯅ ꯐꯩ ꯍꯥꯏꯕꯁꯨ ꯍꯥꯏꯕ ꯉꯝꯗꯦ꯫ ꯏꯁꯝ ꯁꯝꯅ ꯃꯗꯨꯒꯤꯗꯃꯛꯇꯗꯤ꯫ ꯑꯗꯣ ꯑꯌꯥꯝꯕꯅ ꯑꯩꯅ ꯁꯨꯝ ꯈꯟꯕꯗ ꯗꯤꯕꯂꯞꯃꯦꯟ ꯂꯣꯝꯗ ꯑꯌꯥꯝꯕ ꯌꯦꯡꯉꯒ ꯊꯥꯗꯔꯛꯀꯅꯦꯅ ꯑꯩ ꯋꯥꯈꯜꯗ ꯂꯧꯏ꯫ ꯗꯤꯄꯥ, ꯊꯧꯕꯥꯜ ꯑꯦꯁꯦꯝꯕ꯭ꯂꯤ ꯀꯟꯁꯇꯤꯇ꯭ꯋꯦꯟꯁꯤꯒꯤꯁꯤ ꯀꯣꯡꯒ꯭ꯔꯦꯁ ꯄꯥꯔꯇꯤꯒꯤ CLP leader Shri Okram Ibobi ꯌꯥꯎꯅ ꯇꯣꯉꯥꯟ ꯇꯣꯉꯥꯟꯕ ꯀꯦꯟꯗꯤꯗꯦꯠ ꯃꯔꯤꯅ ꯂꯝꯕꯥ ꯇꯧꯅꯔꯤ꯫ ꯈ꯭ꯋꯥꯏꯗꯒꯤ ꯀꯟꯕ ꯀꯦꯟꯗꯤꯗꯦꯠ ꯑꯅꯤꯁꯤ ꯀꯅꯥ ꯀꯅꯥꯅ ꯑꯣꯏꯒꯅꯤ ꯍꯥꯏꯕꯗꯣ ꯑꯝꯇ ꯈꯪꯕꯤꯌꯨ꯫ ꯗꯤꯄꯥ, ꯇꯥꯕ꯭ꯔꯥ? ꯇꯥꯖꯩ, ꯇꯥ ꯃꯤꯔꯥꯖ꯫ ꯑꯣꯀꯦ, ꯊꯧꯕꯥꯜ ꯑꯦꯁꯦꯝꯕ꯭ꯂꯤ ꯀꯟꯁꯇꯤꯇ꯭ꯋꯦꯟꯁꯤꯒꯤꯁꯤ ꯈ꯭ꯋꯥꯏꯗꯒꯤ ꯀꯟꯅ ꯂꯝꯕꯥ ꯇꯧꯅꯔꯤꯕ ꯀꯦꯟꯗꯤꯗꯦꯠꯁꯤꯡꯁꯤ ꯀꯅꯥ ꯀꯅꯥꯅꯣ ꯍꯥꯏꯕꯗꯨ ꯑꯃꯇꯪ ꯚꯣꯇꯔꯁꯤꯡꯗꯒꯤ ꯑꯥꯏꯗꯦꯟꯇꯤꯐꯥꯏ ꯇꯧꯕꯤꯌꯨ꯫ ꯌꯥꯅꯤ, ꯇꯥ ꯃꯤꯔꯥꯖ, ꯍꯪꯖꯒꯦ꯫ ꯑꯗꯨꯒ ꯃꯔꯨꯑꯣꯏꯅ ꯀꯔꯝ ꯀꯔꯝꯕ ꯏꯁꯨꯁꯇ ꯏꯂꯦꯛꯁꯟꯁꯤ ꯊꯥꯗꯔꯤꯕꯅꯣ, ꯑꯗꯨꯒ ꯄꯩꯁꯥ ꯌꯦꯟꯕꯒꯤ ꯄꯥꯎꯁꯤꯡꯅꯆꯤꯡꯕ ꯂꯩꯕ꯭ꯔꯥ, ꯑꯗꯨꯒ ꯊꯧꯕꯥꯜ ꯑꯦꯁꯦꯝꯕ꯭ꯂꯤ ꯀꯟꯁꯇꯤꯇ꯭ꯋꯦꯟꯁꯤꯗ ꯑꯩꯈꯣꯏꯒꯤ ꯃꯈꯜ ꯑꯃꯠꯇꯒꯤ ꯄꯥꯝꯗꯕ ꯊꯧꯗꯣꯛ ꯊꯣꯛꯄꯒꯤ ꯋꯥꯐꯝ ꯂꯩꯕ꯭ꯔꯥ ꯍꯥꯏꯕ ꯋꯥꯐꯝꯁꯤꯡ ꯑꯁꯤꯁꯨ ꯑꯩꯈꯣꯏꯒꯤ ꯚꯣꯇꯔꯁꯤꯡꯗꯒꯤ ꯏꯟꯀ꯭ꯋꯥꯏꯔ ꯇꯧꯕꯤꯌꯨ꯫ ꯃꯤꯌꯥꯝꯅ ꯍꯧꯖꯤꯛ ꯎꯕꯤꯔꯤꯕꯁꯤ ꯑꯩꯈꯣꯏꯒꯤ ꯃꯤꯠꯅ ꯎꯕ ꯄꯥꯎꯗꯝꯅꯤ꯫ ꯊꯧꯕꯥꯜ ꯗꯤꯁꯇ꯭ꯔꯤꯛꯀꯤ ꯃꯅꯨꯡ ꯆꯟꯅ ꯂꯩꯕ ꯊꯧꯕꯥꯜ ꯑꯦꯁꯦꯝꯕ꯭ꯂꯤ ꯀꯟꯁꯇꯤꯇ꯭ꯋꯦꯟꯁꯤꯒꯤ ꯊꯧꯕꯥꯜ ꯃꯣꯏꯖꯤꯡ ꯍꯥꯏꯔꯤꯕ ꯃꯐꯝ ꯑꯁꯤꯗ ꯑꯩꯈꯣꯏ ꯚꯣꯠ ꯊꯥꯗꯅꯕꯒꯤ ꯃꯃꯤ ꯑꯗꯨꯃꯛꯅꯤ꯫ ꯃꯐꯝ ꯑꯁꯤꯗ ꯍꯧꯖꯤꯛ ꯌꯥꯝꯅ ꯏꯪꯅ ꯆꯤꯛꯅ ꯚꯣꯠ ꯊꯥꯗꯕꯒꯤ ꯃꯃꯤ ꯇꯥꯔꯤ꯫ ꯑꯗꯨꯒ ꯌꯦꯁ꯫ ꯀꯌꯥꯝ ꯀꯨꯏꯔꯒꯦ ꯂꯦꯞꯄꯤꯔꯛꯄ? ꯍꯥ? ꯉꯥꯛꯇꯪ ꯑꯣꯏꯔꯦꯕ꯫ ꯑꯗꯣ ꯚꯣꯠꯁꯦ, ꯀꯦꯟꯗꯤꯗꯦꯠꯁꯦ ꯀꯔꯝꯕ ꯒ꯭ꯔꯥꯎꯟꯗ ꯌꯦꯡꯉꯒ ꯊꯥꯗꯕꯤꯗꯣꯏꯅꯣ? ꯁꯣꯝꯗ ꯂꯩꯁꯟꯕꯤꯔꯛꯑꯣ, ꯏꯅꯦ꯫ ꯏꯅꯦ, ꯀꯔꯝꯕ ꯒ꯭ꯔꯥꯎꯟꯗ ꯌꯦꯡꯉꯒ ꯚꯣꯠ ꯊꯥꯗꯕꯤꯗꯣꯏꯅꯣ? ꯀꯦꯟꯗꯤꯗꯦꯠ ꯀꯔꯝꯕꯗ? ꯀꯪꯒ꯭ꯔꯦꯁꯇ꯫ ꯀꯩꯒꯤꯅꯣ ꯀꯪꯒ꯭ꯔꯦꯁꯇ ꯑꯀꯝꯅꯅ ꯊꯥꯗꯕꯤꯗꯣꯏꯁꯦ? ꯑꯄꯥꯝꯕꯅꯦꯕ꯫ Okay, okay. ꯍꯥꯏꯕꯗꯤ ꯗꯤꯕꯂꯞꯃꯦꯟꯗ ꯀꯩꯗ ꯈꯔ ꯆꯥꯎꯈꯠ ꯊꯧꯔꯥꯡꯒꯤꯗ ꯈꯜꯂꯒ ꯊꯥꯗꯕꯤꯗꯣꯏꯔꯥ, ꯀꯃꯥꯏꯅ ꯇꯧꯕꯅꯣ? ꯑꯩꯈꯣꯏꯒꯤ ꯑꯄꯥꯝꯕꯅꯦ, ꯆꯥꯎꯈꯠꯄ꯫ ꯁꯦꯜꯒꯨꯝꯕꯗꯤ ꯃꯥꯅ ꯇꯧꯔꯛ ꯇꯧꯔꯛꯄꯗꯨ ꯊꯥꯎꯅꯦ ꯊꯕꯛꯇꯣ꯫ ꯍꯩꯇꯦꯗ ꯋꯥ ꯉꯥꯡꯕ꯫ ꯄꯨꯈ꯭ꯔꯤ ꯇꯧꯔꯤꯕ, ꯀꯝꯃꯨꯅꯤꯇꯤ ꯍꯣꯜ ꯁꯥꯔꯤꯕ, ꯁꯣꯔꯣꯛ ꯀꯣꯏꯂꯥ ꯊꯥꯔꯤꯕ꯫ Okay, okay. Camera ꯑꯣꯟꯁꯤꯟꯕꯤꯌꯨ, ꯋꯥ ꯉꯥꯡꯉꯤꯕ ꯃꯤꯗꯨꯗ ꯀꯦꯃꯦꯔꯥ ꯑꯣꯟꯁꯤꯟꯕꯤꯌꯨ꯫ ꯑꯩꯈꯣꯏ ꯋꯥ ꯉꯥꯡꯕꯤꯔꯤꯕ ꯑꯩꯈꯣꯏ ꯚꯣꯇꯔꯗꯨꯗ ꯀꯦꯃꯦꯔꯥꯗꯣ ꯑꯣꯟꯁꯤꯜꯂꯒ ꯋꯥ ꯑꯝꯇꯪ꯫ Okay, Deepa, thank you so much. ꯗꯤꯄꯥꯕꯨ ꯊꯥꯒꯠꯆꯔꯤ꯫ ꯑꯩꯈꯣꯏ ꯃꯈꯥ ꯇꯥꯕ ꯑꯩꯈꯣꯏ ꯂꯥꯏꯚ ꯔꯤꯄꯣꯔꯇꯤꯡ ꯑꯗꯨꯒ ꯂꯥꯏꯚ ꯀꯃꯦꯟꯇꯔꯤꯁꯦ ꯃꯈꯥ ꯇꯥꯕ ꯂꯧꯅꯕ ꯍꯣꯠꯅꯖꯔꯛꯀꯦ꯫ ꯑꯗꯨꯒ ꯗꯤꯄꯥ ꯂꯣꯏꯅꯅ ꯃꯃꯤ ꯇꯤꯚꯤꯒꯤ ꯚꯤꯗꯤꯑꯣ ꯖꯔꯅꯦꯂꯤꯁꯁꯤꯡꯕꯨ ꯑꯩꯈꯣꯏꯒꯤ ꯂꯥꯏꯚ ꯀꯃꯦꯟꯇꯔꯤꯁꯤ ꯊꯝꯕꯤꯔꯛꯄꯒꯤꯗꯃꯛꯇ ꯊꯥꯒꯠꯆꯔꯤ꯫ ꯑꯩ ꯃꯈꯥ ꯇꯥꯕꯁꯦ ꯑꯩ ꯁꯥꯔ ꯁꯅꯥꯇꯣꯝꯕꯗ ꯑꯃꯨꯛꯇ ꯂꯥꯛꯆꯒꯦ꯫ ꯑꯩꯈꯣꯏ ꯇꯦꯛꯅꯤꯀꯦꯜ ꯇꯤꯝꯅ ꯚꯤꯗꯤꯑꯣꯁꯦ ꯗꯤꯁꯀꯅꯦꯛ ꯇꯧꯕꯤꯅꯕ, ꯃꯔꯨꯑꯣꯏꯅ ꯚꯣꯂꯨꯝꯁꯦ꯫ ꯑꯣꯀꯦ, ꯑꯩ ꯁꯥꯔ ꯁꯅꯥꯇꯣꯝꯕꯗ ꯂꯥꯛꯆꯅꯤꯡꯕꯁꯦ, ꯁꯥꯔ, ꯊꯧꯕꯥꯜꯒꯤ ꯁꯔꯨꯛꯁꯤꯗ ꯄꯥꯕꯨꯡ ꯀꯩꯒꯨꯝꯕ ꯈꯔ, ꯑꯣꯀꯦ, ꯑꯩ ꯄꯥꯕꯨꯡ ꯃꯊꯪ ꯂꯥꯛꯄꯒ ꯑꯗꯨꯝ ꯄꯥꯕꯨꯡꯗ ꯁꯤꯟꯖꯔꯛꯀꯦ꯫ ꯑꯩꯈꯣꯏ ꯊꯧꯕꯥꯜ ꯑꯦꯁꯦꯝꯕ꯭ꯂꯤ ꯀꯟꯁꯇꯤꯇ꯭ꯋꯦꯟꯁꯤꯒꯤꯁꯦ, ꯁꯥꯔ, ꯁ꯭ꯔꯤ ꯑꯣꯀ꯭ꯔꯝ ꯏꯕꯣꯕꯤ ꯑꯃ ꯂꯩꯔꯦ꯫ ꯑꯩꯈꯣꯏ ꯉꯁꯥꯏꯁꯨ ꯑꯩꯈꯣꯏ ꯄꯥꯕꯨꯡꯅꯁꯨ ꯌꯥꯝ ꯃꯌꯦꯛ ꯆꯨꯝꯅ ꯊꯝꯕꯤꯈ꯭ꯔꯦ ꯊꯧꯕꯥꯜꯒꯤꯁꯦ꯫ Then Shri Leitanthem Basanta ꯁꯤꯡ, ꯚꯥꯔꯇꯤꯌ ꯖꯅꯇꯥ ꯄꯥꯔꯇꯤꯒꯤ ꯃꯄꯨꯡ ꯑꯣꯏꯅ ꯍꯥꯏꯔꯤꯕ ꯀꯦꯟꯗꯤꯗꯦꯠ ꯑꯅꯤꯁꯤꯅ ꯊꯧꯕꯥꯜꯒꯤꯁꯦ ꯂꯝꯕꯥ ꯇꯧꯅꯕꯒꯤ ꯃꯃꯤ ꯇꯥꯔꯤ꯫ ꯑꯗꯨꯒ then ꯏꯔꯣꯝ ꯆꯥꯎꯕ ꯁꯤꯡꯁꯤꯅ ꯖꯅꯇꯥ ꯗꯜ ꯌꯨꯅꯥꯏꯇꯦꯗꯀꯤꯅꯤ, ꯑꯗꯨꯒ ꯀꯣꯟꯁꯝ ꯃꯥꯏꯀꯦꯜ ꯁꯤꯡꯅ ꯁꯤꯕ ꯁꯦꯅꯥꯒꯤꯅꯤ꯫ ꯄꯨꯟꯅ ꯀꯦꯟꯗꯤꯗꯦꯠ ꯃꯔꯤꯅ ꯃꯤꯈꯜꯁꯦ ꯊꯦꯡꯅꯔꯤ꯫ ꯊꯧꯕꯥꯜꯒꯤꯁꯤ, ꯁꯥꯔ, ꯀꯃꯥꯏꯅ ꯌꯦꯡꯕꯤ? ꯍꯧꯖꯤꯛ ꯑꯩꯈꯣꯏ ꯑꯣꯖꯥ ꯁꯔꯟꯅꯁꯨ ꯍꯥꯏꯕꯤꯈꯤꯕꯗꯨꯅꯤ꯫ ꯑꯗꯨꯅ ꯌꯥꯝ ꯂꯥꯏꯕ, ꯄꯪꯂꯥꯏ ꯂꯥꯏꯕ ꯃꯤ ꯅꯠꯇꯦ ꯑꯣꯀ꯭ꯔꯝ ꯏꯕꯣꯕꯤ ꯁꯤ꯫ ꯌꯥꯝ ꯀꯨꯏꯅ ꯁꯤꯖꯟ ꯇꯧꯕ, ꯑꯗꯨꯒ ꯍꯧꯖꯤꯛꯁꯨ ꯃꯥꯒꯤ ꯀꯦꯂꯤꯕꯔ, ꯃꯗꯨꯒꯤ ꯄꯣꯇꯦꯟꯁꯤꯌꯦꯜ ꯆꯞ ꯆꯥꯅ ꯂꯩꯔꯤꯕ꯫ ꯑꯗꯨꯒ ꯂꯣꯏꯅ ꯂꯣꯏꯅꯅ ꯊꯧꯕꯥꯜ ꯃꯥꯏꯀꯩꯒꯤ ꯑꯣꯏꯅꯁꯨ ꯃꯉꯥꯏ, ꯊꯧꯕꯥꯜ ꯃꯥꯏꯀꯩꯒꯤ ꯈꯛꯇ ꯅꯠꯇꯦ, ꯃꯅꯤꯄꯨꯔꯒꯤ ꯑꯣꯏꯅꯁꯨ ꯔꯥꯖꯅꯤꯇꯤꯗ ꯌꯥꯝꯅ ꯇꯔꯅꯤꯡ ꯄꯣꯏꯟꯠ ꯑꯃ ꯄꯤꯈꯤꯕ꯫ ꯗꯦꯕꯂꯞꯃꯦꯟ ꯋꯥꯔꯛꯁꯤ ꯐꯖꯅ ꯑꯩꯈꯣꯏ ꯆꯠꯊꯔꯛꯄ ꯑꯗꯨꯒꯨꯝꯕ ꯃꯤꯑꯣꯏ ꯑꯃꯅꯤ꯫ ꯑꯗꯨꯅ ꯃꯥꯒꯤ ꯀꯣꯡꯒ꯭ꯔꯦꯁꯀꯤ ꯃꯇꯝꯗ ꯆꯍꯤ 15 ꯃꯥꯅ ꯁꯥꯁꯟ ꯇꯧꯔꯤꯉꯩ ꯃꯇꯝꯗ ꯁꯦꯝꯈꯤꯕꯁꯤ ꯁꯤꯡꯊꯥꯕꯗ ꯂꯣꯏꯕ ꯀꯩꯁꯨ ꯅꯥꯏꯔꯣꯏ꯫ ꯑꯗꯨ ꯍꯥꯏꯔꯤꯕꯁꯤ ꯍꯧꯖꯤꯛ ꯃꯣꯏꯅ ꯀ꯭ꯂꯦꯝ ꯇꯧꯕꯁꯨ ꯂꯩ, ꯃꯌꯥꯝꯅꯁꯨ ꯑꯗꯨꯝ ꯈꯪꯉꯤ ꯃꯗꯨꯗꯤ ꯍꯥꯏꯔꯤꯕꯁꯤꯡꯁꯦ ꯅꯧꯅ ꯄꯦꯟꯇꯤꯡ ꯇꯧꯔꯒ ꯃꯤꯔꯥꯡ ꯅꯨꯡꯅꯥꯡ ꯀꯟꯊꯕ ꯈꯣꯠꯊꯕ ꯑꯣꯖꯥ ꯁꯔꯅ ꯍꯥꯏꯕꯤꯔꯤꯗꯨ ꯑꯗꯨꯃꯥꯏꯅ ꯇꯧꯔꯒ ꯃꯤꯔꯥꯡ ꯀꯟꯊꯕ ꯍꯧꯖꯤꯛꯐꯥꯎ ꯂꯣꯏꯗꯕ ꯑꯗꯨꯝ ꯌꯥꯎꯔꯤ꯫ ꯁꯤꯒꯤ ꯐꯤꯕꯝꯁꯤꯗꯩꯗ ꯑꯣꯀ꯭ꯔꯝ ꯏꯕꯣꯕꯤꯒꯤ ꯗꯦꯕꯂꯞꯃꯦꯟ ꯑꯃꯁꯨꯡ ꯃꯥꯒꯤ ꯄꯣꯂꯤꯇꯤꯀꯦꯜ ꯑꯦꯛꯁꯄꯤꯔꯤꯌꯦꯟꯁ, ꯄꯣꯂꯤꯇꯤꯀꯦꯜ ꯁ꯭ꯇ꯭ꯔꯦꯇꯦꯖꯤ ꯏꯔꯥꯏ ꯂꯥꯏꯅ ꯍꯦꯛꯇ ꯑꯩꯈꯣꯏꯒꯤ ꯄꯣꯞ ꯍꯦꯛꯇ ꯊꯥꯕ, ꯑꯩꯈꯣꯏ ꯃꯨꯛꯅꯥꯗ ꯑꯩꯈꯣꯏꯒꯤ ꯄꯥꯛꯅ ꯂꯥꯛꯁꯟꯕ ꯉꯝꯒꯗꯕ ꯑꯍꯜ ꯑꯃꯗꯤ ꯅꯠꯇꯦ꯫ ꯑꯗꯨꯅ ꯑꯣꯀ꯭ꯔꯝ ꯏꯕꯣꯕꯤꯁꯤ ꯑꯗꯨꯝ ꯑꯩꯈꯣꯏꯒꯤ ꯍꯟꯗꯛꯀꯤ ꯇꯥꯝꯁꯤꯗꯁꯨ ꯑꯗꯨꯝ ꯂꯥꯛꯈꯤꯕ ꯌꯥꯏ ꯍꯥꯏꯅ ꯃꯌꯥꯝꯅ ꯄꯥꯅꯕꯅꯤ꯫ ꯇꯧꯕꯇꯕꯨ ꯍꯥꯏꯔꯤꯕ ꯚꯦꯇꯔꯥꯟ ꯑꯣꯏꯕ ꯑꯗꯨꯒꯨꯝꯕ ꯑꯍꯟꯁꯤꯡ, ꯑꯗꯒꯤꯗꯤ ꯑꯍꯟ ꯈꯛꯇ ꯅꯠꯇꯦ, ꯂꯩꯔꯤꯕꯁꯤꯡ ꯑꯁꯦ ꯃꯁꯤꯁꯤ ꯑꯩꯈꯣꯏ ꯃꯨꯊꯠꯅꯅꯕ ꯀꯪꯒ꯭ꯔꯦꯁ ꯃꯨꯛꯇ ꯚꯥꯔꯠ ꯍꯥꯏꯗꯅ, ꯀꯪꯒ꯭ꯔꯦꯁꯁꯤ ꯚꯥꯔꯠꯇꯒꯤ, ꯑꯗꯩ ꯀꯪꯒ꯭ꯔꯦꯁ ꯃꯨꯛꯇ ꯃꯅꯤꯄꯨꯔ, ꯃꯅꯤꯄꯨꯔꯗꯒꯤ ꯂꯩꯃꯥꯏꯗꯒꯤ ꯄꯨꯔꯥ ꯄꯨꯔꯤ ꯃꯨꯊꯠꯄ꯫ ꯃꯨꯊꯠꯄꯁꯦ ꯑꯦꯡꯒꯜ ꯑꯅꯤꯗꯒꯤꯅꯤ ꯑꯩꯈꯣꯏꯅ ꯆꯪꯁꯤꯜꯂꯛꯏꯁꯤ꯫ ꯅꯝꯕꯔ 1 ꯏꯁ ꯀꯩꯅꯣ ꯍꯥꯏꯕꯗ ꯄꯤꯄꯜꯒꯤ ꯑꯩꯈꯣꯏ ꯚꯣꯏꯁꯅ ꯃꯨꯊꯠꯄ ꯑꯃ, ꯅꯝꯕꯔ 2 ꯏꯁ ꯉꯁꯥꯏꯒꯤ ꯚꯥꯏꯂꯦꯟꯁ ꯁꯤꯖꯤꯟꯅꯔꯒ ꯑꯦꯅꯤ ꯃꯤꯟꯁ ꯑꯃ ꯇꯧꯔꯒ ꯃꯨꯊꯠꯄ ꯑꯃ꯫ ꯑꯗ ꯉꯁꯥꯏꯒꯤ ꯀꯅꯥꯒꯨꯝꯕ ꯑꯍꯜ, ꯑꯩꯈꯣꯏ ꯑꯍꯜ ꯑꯃꯅ ꯍꯥꯏ, ꯃꯆꯥꯅꯨꯄꯥꯗꯨꯗ, "ꯏꯕꯨꯡꯉꯣ, ꯅꯪ ꯅꯃꯥꯟꯅꯕꯒ ꯁꯌꯦꯡ ꯄꯥꯝꯕꯣꯝ ꯉꯥꯟꯅꯔꯛꯄ ꯃꯇꯝꯗ ꯅꯪꯁꯦ ꯑꯩꯈꯣꯏ ꯅꯃꯥꯟꯅꯕꯗꯣ ꯃꯗꯨꯗꯨꯅ ꯐꯖꯅ ꯑꯩꯈꯣꯏꯒꯤ ꯃꯔꯩ ꯇꯧꯔꯛ ꯇꯥꯔꯒꯗꯤ ꯅꯃꯥꯟꯅꯕꯗꯨꯒ ꯐꯨꯅꯒꯅꯨ, ꯆꯩꯅꯒꯅꯨ, ꯃꯥꯅ ꯉꯝꯖꯈꯤꯁꯅꯨ, ꯀꯩꯁꯨ ꯀꯥꯏꯗꯦ, ꯈꯠꯅꯒꯅꯨ, ꯇꯨꯃꯤꯟꯅ ꯂꯥꯛꯎ, ꯑꯗꯨꯒ ꯅꯪꯅ ꯊꯕꯛꯅ ꯎꯠꯀꯗꯕꯅꯤ, ꯅꯪ ꯑꯐꯕ ꯃꯥꯏꯀꯩꯗ ꯆꯠꯀꯗꯕꯅꯤ" ꯍꯥꯏꯗꯅ ꯍꯥꯏꯕ ꯑꯍꯟꯁꯦ ꯍꯧꯖꯤꯛ ꯃꯇꯝꯗ ꯂꯩꯔꯛꯇꯔꯦ꯫ ꯑꯗꯨꯅ ꯍꯧꯖꯤꯛꯀꯤ ꯄꯣꯂꯤꯇꯤꯀꯦꯜ ꯄꯥꯔꯇꯤꯁꯤꯡꯁꯤꯗꯤ ꯀꯩꯗꯧꯏ ꯍꯥꯏꯕ ꯃꯇꯝꯗ, ꯅꯪ ꯅꯪꯒꯤ ꯀꯦꯟꯗ꯭ꯔꯗꯨꯗ ꯅꯪꯅ ꯉꯝꯅꯅꯕ ꯐꯨꯗꯠꯀꯦꯔꯥ, ꯀꯥꯎꯊꯠꯀꯦꯔꯥ, ꯍꯥꯠꯇꯣꯛꯀꯦꯔꯥ, ꯀꯥꯞꯁꯤꯟꯒꯦꯔꯥ ꯇꯧ, ꯑꯗꯨꯒ ꯂꯤꯒꯦꯜꯒꯤ ꯃꯦꯇꯔꯗ, ꯂꯣꯒꯤ ꯃꯦꯇꯔꯗ ꯂꯥꯛꯄ ꯃꯇꯝꯗ ꯆꯍꯤ 5ꯁꯦ ꯏꯟꯊꯣꯛꯀ ꯏꯟꯁꯤꯟꯒ ꯉꯥꯏꯊꯣꯛꯀ ꯉꯥꯏꯁꯤꯟꯒ ꯇꯧꯔꯒ ꯑꯗꯨꯝ ꯍꯧꯍꯟꯈ꯭ꯔ ꯂꯣꯏꯔꯦ꯫ ꯑꯗꯨꯒ ꯃꯗꯨꯗ ꯑꯗꯨꯝ ꯂꯣꯏꯁꯤꯟꯈ꯭ꯔ ꯂꯣꯏꯔꯦ꯫ ꯑꯗꯨꯅ ꯅꯪꯅ ꯁꯔꯀꯥꯔ ꯄꯥꯏꯗꯕ ꯌꯥꯗꯦ ꯍꯥꯏꯕꯒꯤ ꯄꯣꯠꯁꯦ ꯂꯣꯏꯅꯃꯛ ꯆꯠꯊꯅꯔꯛꯄꯅꯤꯅ, ꯃꯁꯤꯗꯩꯗ ꯏꯕꯣꯕꯤꯒꯨꯝꯕ ꯑꯗꯒꯤꯗꯤ ꯂꯩꯔꯤꯕ ꯑꯩꯈꯣꯏꯒꯤ ꯀꯣꯡꯒ꯭ꯔꯦꯁꯀꯤ ꯍꯥꯟꯅꯒꯤ ꯂꯩꯔꯤꯕꯁꯤꯡꯁꯦ ꯑꯩꯈꯣꯏ ꯅꯝꯊꯅꯅꯕꯒꯤꯗꯃꯛꯇ ꯌꯥꯝ ꯀꯟꯕ ꯑꯩꯈꯣꯏꯒꯤ ꯁ꯭ꯇ꯭ꯔꯦꯇꯦꯖꯤ ꯑꯃꯗ ꯉꯁꯥꯏ ꯚꯥꯏꯂꯦꯟꯁ ꯑꯦꯟ the ꯅꯟ ꯚꯥꯏꯂꯦꯟꯁ ꯑꯅꯤꯃꯛꯇ ꯑꯩꯈꯣꯏ ꯍꯣꯠꯅꯕꯒꯤ ꯃꯃꯤꯗꯤ ꯑꯗꯨꯝ ꯇꯥꯏ, ꯍꯣꯠꯅꯔꯝꯒꯅꯤꯅ ꯈꯜꯂꯤ꯫ ꯑꯗꯨ ꯑꯩꯈꯣꯏꯅ ꯍꯥꯏꯔꯤꯕꯁꯤꯗꯩꯗ ꯑꯩꯈꯣꯏ ꯑꯗꯨꯕꯨ ꯍꯥꯏꯔꯤꯕ ꯃꯤꯟꯁ ꯈꯨꯗꯤꯡꯃꯛꯁꯦ, ꯚꯥꯏꯂꯦꯟꯁ ꯑꯃꯁꯨꯡ ꯅꯟ ꯚꯥꯏꯂꯦꯟꯁ ꯑꯅꯤꯃꯛ ꯁꯤꯖꯤꯟꯅꯖꯔꯒꯁꯨ, ꯍꯥꯏꯔꯤꯕꯁꯤ ꯑꯩꯈꯣꯏꯒꯤ ꯄꯥꯛꯅ ꯃꯥꯏꯊꯤꯕ ꯄꯤꯕꯗꯤ ꯉꯝꯒꯅꯤ ꯍꯥꯏꯕꯁꯦ ꯑꯩ ꯊꯥꯖꯕ ꯂꯩꯇꯦ꯫ ꯁꯥꯔꯅ ꯚꯥꯏꯑꯣꯂꯦꯟꯁꯀꯤ ꯋꯥꯐꯝꯁꯦ ꯄꯜꯂꯛꯄ ꯀꯥꯟꯗ ꯉꯁꯤꯁꯦ ꯑꯩꯈꯣꯏ ꯚꯥꯏꯑꯣꯂꯦꯟꯁꯀꯤ ꯊꯧꯗꯣꯛꯁꯤ ꯃꯐꯝ ꯃꯌꯥꯝ ꯑꯃꯗ ꯊꯣꯛꯄꯒꯤ ꯄꯥꯎꯁꯦ ꯑꯩꯈꯣꯏ ꯇꯥꯔꯤ꯫ ꯀꯥꯔꯣꯡꯗ EVM ꯂꯥꯛꯑꯒ ꯆꯦꯟꯈꯤꯕꯗꯒꯤ ꯅꯣꯡꯃꯩꯅ ꯀꯥꯞꯄ ꯀꯥꯟꯗ ꯃꯤꯑꯣꯏ ꯑꯃ ꯁꯤꯔꯦ꯫ ꯍꯧꯖꯤꯛꯁꯦ ꯏꯂꯦꯛꯁꯟ ꯃꯅꯨꯡꯗꯅꯤ꯫ ꯑꯗꯨꯒ ꯄ꯭ꯔꯤ-ꯄꯣꯜ ꯚꯥꯏꯑꯣꯂꯦꯟꯁꯀꯤꯗꯤ ꯁꯥꯔꯅ ꯊꯣꯏꯗꯣꯛꯅ ꯈꯟꯕꯤꯔꯦ꯫ ꯍꯟꯗꯛꯁꯦ ꯃꯅꯤꯄꯨꯔꯗ ꯄ꯭ꯔꯤ-ꯄꯣꯜ ꯚꯥꯏꯑꯣꯂꯦꯟꯁ ꯊꯣꯛꯄꯒꯤ ꯆꯥꯡꯁꯦ ꯈ꯭ꯋꯥꯏꯗꯒꯤ ꯋꯥꯡꯉꯤ ꯍꯥꯏꯗꯅ ꯄꯥꯅꯔꯤꯕ ꯃꯇꯥꯡ ꯑꯃꯈꯛꯁꯨ ꯑꯣꯏꯔꯤ꯫ ꯑꯗꯨꯒ ꯉꯁꯤꯁꯦ ꯋꯥꯡꯖꯤꯡ ꯇꯦꯟꯊꯥꯒꯤ ꯁꯔꯨꯛꯁꯤꯡꯗ ꯌꯨꯝ ꯊꯨꯒꯥꯏꯕꯒꯤ ꯋꯥꯐꯝ ꯑꯃꯁꯨ ꯌꯥꯝ ꯆꯥꯎꯅ ꯂꯥꯛꯏ꯫ ꯑꯗꯨꯒ ꯉꯔꯥꯡ ꯋꯥꯡꯈꯦꯝ ꯑꯦꯁꯦꯝꯕ꯭ꯂꯤ ꯀꯣꯟꯁꯇꯤꯇ꯭ꯋꯦꯟꯁꯤꯗ MLA ꯑꯃꯁꯨꯡ ꯄꯣꯂꯤꯇꯤꯁꯤꯌꯟ ꯀꯦꯟꯗꯤꯗꯦꯠ ꯈꯔꯒꯤ ꯒꯥꯔꯤ ꯊꯨꯒꯥꯏꯕꯅꯆꯤꯡꯕꯒꯤ ꯋꯥꯐꯝ ꯃꯌꯥꯝ ꯑꯃ ꯇꯥꯔꯤ꯫ ꯑꯗꯨꯒ ꯉꯁꯥꯏ ꯋꯥꯡꯈꯦꯝ ꯑꯦꯁꯦꯝꯕ꯭ꯂꯤ ꯀꯣꯟꯁꯇꯤꯇ꯭ꯋꯦꯟꯁꯤꯒꯤ ꯁꯤꯇꯤꯡ MLAꯒ ꯋꯥꯔꯤ ꯁꯥꯟꯅꯕ ꯃꯇꯝꯗ ꯑꯦꯁꯦꯝꯕ꯭ꯂꯤ ꯀꯣꯟꯁꯇꯤꯇ꯭ꯋꯦꯟꯁꯤ ꯑꯁꯤꯒꯤ ꯀꯦꯟꯗꯤꯗꯦꯠ ꯑꯃꯒꯤ ꯑꯣꯏꯅꯗꯤ ꯚꯣꯠꯁꯦ ꯅꯝꯗꯅ ꯐꯣꯔꯁ ꯚꯣꯠ ꯇꯧꯏ ꯍꯥꯏꯕ ꯋꯥꯐꯝ ꯃꯌꯥꯝ ꯑꯃ ꯊꯣꯔꯛꯏ꯫ ꯃꯁꯤꯗ ꯐ꯭ꯔꯤ ꯑꯦꯟ ꯐꯤꯌꯔ ꯑꯣꯏꯗꯕ ꯑꯗꯨꯒ ꯚꯥꯏꯑꯣꯂꯦꯟꯠ ꯑꯣꯏꯕ ꯏꯂꯦꯛꯁꯟꯒꯤ ꯃꯁꯛ ꯑꯃ ꯊꯣꯛꯂꯛꯄꯁꯦ ꯁꯥꯔ ꯀꯃꯥꯏꯅ ꯌꯦꯡꯕꯤ? ꯁꯤ ꯇꯁꯦꯡꯅ ꯑꯣꯖꯥ ꯃꯤꯔꯖ, ꯂꯩꯔꯤꯕ ꯄꯣꯠꯁꯤ ꯀꯩꯅꯣ ꯍꯥꯏꯕꯗ ꯚꯥꯔꯠꯁꯤꯗ ꯑꯩꯈꯣꯏ ꯑꯌꯥꯝꯕ ꯃꯇꯝꯗ ꯑꯩꯈꯣꯏ ꯄꯥꯜꯂꯛꯄꯁꯤ ꯀꯣꯡꯒ꯭ꯔꯦꯁꯅ ꯑꯌꯥꯝꯕ ꯄꯥꯜꯂꯤ꯫ ꯑꯗꯒꯤ ꯃꯔꯛ ꯃꯔꯛꯇ ꯇꯣꯉꯥꯟ ꯇꯣꯉꯥꯟꯕ ꯄꯣꯂꯤꯇꯤꯀꯦꯜ ꯄꯥꯔꯇꯤꯅ ꯃꯔꯛ ꯃꯔꯛꯇ ꯈꯔ ꯈꯔ ꯑꯩꯈꯣꯏꯒꯤ ꯂꯥꯝꯕ꯫ ꯑꯗꯨꯗ ꯍꯟꯗꯛꯀꯤꯁꯨ ꯑꯩꯈꯣꯏ ꯀꯩꯅꯣ BJPꯅ ꯄꯥꯜꯂꯛꯄꯁꯤ ꯏꯟꯗꯤꯌꯥꯒꯤ ꯑꯣꯏꯅꯁꯨ ꯌꯥꯝ ꯆꯍꯤ ꯌꯥꯝꯗ꯭ꯔꯤ꯫ ꯑꯗꯒꯤ ꯑꯃꯨꯛ ꯃꯅꯤꯄꯨꯔꯒꯤ ꯑꯣꯏꯅꯁꯨ ꯆꯍꯤ 5 ꯈꯛꯇ ꯉꯥꯏꯔꯤ꯫ ꯑꯗꯨꯗꯨꯅ ꯀꯩꯗꯧꯒꯦ ꯍꯥꯏꯕ ꯃꯇꯝꯗ ꯃꯊꯪꯒꯤ ꯂꯩꯉꯥꯛ ꯑꯃꯁꯨ BJPꯅ ꯑꯩꯈꯣꯏꯒꯤ ꯍꯥꯏꯔꯤꯕ ꯀꯣꯡꯒ꯭ꯔꯦꯁꯁꯦ ꯃꯨꯊꯠꯂꯒ, ꯀꯣꯡꯒ꯭ꯔꯦꯁꯀꯤ ꯁꯥꯁꯟ ꯑꯁꯦ ꯃꯥꯒꯤ ꯈ꯭ꯋꯥꯏꯗꯒꯤ ꯂꯝꯕꯥ ꯑꯣꯏꯔꯤꯕ ꯀꯣꯡꯒ꯭ꯔꯦꯁꯁꯦ ꯃꯨꯊꯠꯂꯒ ꯑꯩꯈꯣꯏ ꯀꯣꯡꯒ꯭ꯔꯦꯁ ꯂꯩꯇꯕ, ꯁꯨꯛꯂꯩ ꯂꯩꯇꯕ, ꯌꯦꯛꯅꯕ ꯇꯤꯡꯈꯪ ꯂꯩꯇꯕ ꯑꯗꯨꯒꯨꯝꯕ ꯑꯩꯈꯣꯏꯒꯤ ꯂꯩꯉꯥꯛ ꯁꯥꯁꯟ ꯑꯃ ꯄꯨꯔꯛꯅꯕ ꯍꯥꯏꯗꯅ ꯌꯥꯝ ꯀꯟꯅ ꯀꯦꯝꯄꯦꯟ ꯆꯠꯊꯔꯛꯑꯦ꯫ ꯑꯗꯨꯅ ꯑꯩꯈꯣꯏ ꯁꯤꯗꯩꯗ ꯌꯥꯝ ꯒꯨꯗ ꯑꯣꯔꯦꯇꯔ ꯑꯃ ꯑꯣꯏꯅ ꯋꯥ ꯉꯥꯡꯕꯗ ꯌꯥꯝ ꯍꯩꯕ ꯑꯗꯨꯒꯨꯝꯕ, ꯃꯤꯌꯥꯝꯅ ꯌꯥꯝꯅ ꯄꯥꯝꯕ ꯑꯗꯨꯒꯨꯝꯕ ꯗꯥꯏꯅꯥꯃꯤꯛ ꯑꯣꯏꯕ ꯂꯤꯗꯔ ꯑꯃ ꯑꯣꯏꯅ ꯅꯔꯦꯟꯗ꯭ꯔ ꯃꯣꯗꯤꯁꯤ ꯂꯥꯛꯈꯤ꯫ ꯅꯔꯦꯟꯗ꯭ꯔ ꯃꯣꯗꯤꯒꯤ ꯃꯥꯒꯤ ꯂꯤꯗꯔꯁꯤꯞ ꯃꯈꯥꯗ ꯆꯪꯉꯛꯈꯤꯕ ꯄꯣꯠꯁꯦ, ꯅꯔꯦꯟꯗ꯭ꯔ ꯃꯣꯗꯤꯁꯨ ꯍꯧꯖꯤꯛꯇꯤ ꯑꯍꯜ, ꯑꯦꯖ ꯐꯦꯛꯇꯔ ꯂꯥꯛꯑꯦ꯫ ꯃꯥꯅ ꯆꯍꯤ ꯁꯨꯛ ꯁꯨꯗ꯭ꯔ ꯍꯦꯜꯂꯒꯗꯤ ꯑꯩꯈꯣꯏ ꯃꯣꯏꯒꯤ BJPꯒꯤꯗꯤ ꯂꯩꯉꯥꯛ ꯄꯥꯏꯕ ꯌꯥꯗꯦ ꯈꯣꯠꯇꯦ ꯍꯥꯏꯕꯅꯆꯤꯡꯕꯒꯤ ꯏꯁꯇ꯭ꯔꯦꯇꯦꯖꯤ ꯑꯃ ꯂꯩꯕꯅꯤꯅ, ꯑꯗꯨꯒ ꯃꯊꯪꯒꯤꯗꯒꯤꯗꯤ, ꯃꯊꯪꯒꯤ ꯇꯥꯝ ꯐꯥꯎ ꯃꯉꯥꯏ, ꯑꯗꯨꯗꯒꯤ BJPꯒꯤ ꯄꯣꯠꯁꯤ ꯈꯤꯇꯪ ꯍꯟꯊꯔꯛꯄꯁꯨ ꯌꯥꯔꯤ, ꯂꯤꯗꯔꯁꯤꯞꯀꯤ ꯃꯈꯥ ꯄꯣꯜꯂꯦ꯫ ꯑꯗꯨꯅ ꯂꯥꯛꯏꯗꯤ ꯀꯩꯅꯣ ꯍꯥꯏꯕ ꯃꯇꯝꯗ, ꯍꯥꯏꯔꯤꯕꯁꯤꯗꯩꯗ ꯃꯣꯏꯒꯤ ꯁꯔꯀꯥꯔꯁꯤ ꯄꯥꯏꯗꯕ ꯌꯥꯗꯦ ꯍꯥꯏꯕꯒꯤ ꯄꯣꯠꯁꯦ, ꯃꯁꯤ ꯌꯥꯝ ꯀꯨꯏꯅ ꯃꯔꯥ ꯇꯥꯔꯛꯄ ꯑꯣꯏꯔꯒꯗꯤ ꯃꯗꯨꯒꯤ ꯗꯨꯁ ꯑꯦꯟ ꯗꯣꯟꯠꯁ, ꯃꯁꯤꯒꯤ ꯇꯧꯍꯩꯗꯦ, ꯇꯧꯍꯩꯕ, ꯇꯧꯍꯩꯗꯕꯁꯤ ꯈꯔ ꯈꯟꯊꯒꯗꯕꯁꯦ, ꯃꯁꯤ ꯄꯥꯏꯗꯕ ꯌꯥꯗꯦꯅ ꯅꯧꯔꯤꯕꯅꯤꯅ, ꯅꯧꯔꯤꯕ ꯑꯉꯥꯡꯗ ꯑꯩꯈꯣꯏꯒꯤ ꯅꯣꯡꯃꯩ ꯄꯤꯁꯟꯕꯒ ꯆꯞ ꯃꯥꯟꯅꯅ, ꯉꯁꯥꯏ ꯃꯣꯏꯒꯤ ꯑꯔꯩꯕ ꯁꯛꯇꯤꯁꯦ ꯑꯉꯝꯕꯤ ꯊꯥꯛꯇ ꯍꯣꯠꯅꯔꯛꯄꯒꯤ ꯃꯃꯤꯗꯨꯅꯤ꯫ ꯃꯗꯨꯗ ꯀꯩꯗꯧꯔꯛꯏ? ꯄꯩꯁꯥ ꯍꯧꯖꯤꯛ ꯀꯩꯗꯧꯔꯛꯏ? ꯑꯩꯈꯣꯏꯒꯤ ꯁꯨꯗ ꯂꯩꯕ ꯉꯁꯥꯏꯒꯤ ꯂꯥꯜꯍꯧꯕ ꯒ꯭ꯔꯨꯞꯁꯤꯡꯁꯤꯗꯩꯗ ꯄꯩꯁꯥ 16 ꯀ꯭ꯔꯣꯔꯒꯤ ꯄꯩꯁꯥ, ꯀ꯭ꯔꯣꯔ 15 ꯍꯦꯟꯅ, ꯀ꯭ꯔꯣꯔ 16 ꯂꯣꯝꯒꯤ ꯄꯩꯁꯥꯁꯦ ꯃꯁꯤ ꯀꯥꯏꯈ꯭ꯔꯦ ꯍꯥꯏꯕꯒꯤ ꯁꯦ ꯀꯩꯅꯣꯗꯗꯤ ꯄꯥꯎ, ꯑꯩꯈꯣꯏꯒꯤ ꯆꯤꯐ ꯏꯂꯦꯛꯁꯟ ꯑꯣꯐꯤꯁꯔꯒꯤ ꯁꯥꯏꯠꯇꯒꯤꯗꯤ ꯃꯣꯏꯒꯤ ꯀꯩꯅꯣ ꯄꯤꯕꯅꯤ, ꯑꯩꯈꯣꯏꯒꯤ ꯁ꯭ꯇꯥꯏꯄꯦꯟ, ꯁ꯭ꯀꯣꯂꯔꯁꯤꯞ ꯄꯤꯕꯅꯤ, ꯁ꯭ꯇꯥꯏꯄꯦꯟ ꯄꯤꯕꯅꯤ ꯍꯥꯏ꯫ ꯁ꯭ꯇꯥꯏꯄꯦꯟ ꯄꯤꯔꯤꯕꯁꯦ ꯃꯁꯤꯁꯤ ꯄꯤꯐꯝ ꯆꯥꯗꯕ, ꯄꯤꯕꯒꯤ ꯃꯇꯥꯡ ꯃꯇꯝ ꯆꯥꯗꯕ, ꯏꯂꯦꯛꯁꯟ ꯃꯣꯗꯦꯜ ꯀꯣꯗ ꯑꯣꯐ ꯀꯟꯗꯛꯁꯤꯗ ꯍ꯭ꯌꯨꯖ ꯑꯦꯃꯥꯎꯟꯁꯦ ꯀꯃꯥꯏꯅ ꯄꯤꯔꯤꯅꯣ? ꯃꯁꯤꯒꯤ ꯄꯣꯠꯁꯤ ꯌꯥꯝ ꯆꯤꯡꯅꯅꯤꯡꯉꯥꯏ ꯑꯣꯏꯍꯟꯕ ꯄꯣꯠ ꯑꯃ ꯂꯥꯛꯄ꯫ ꯃꯁꯤꯁꯦ ꯀꯩꯗꯧꯒꯦ ꯍꯥꯏꯕꯗ, ꯑꯣꯖꯥ ꯃꯤꯔꯖ, ꯑꯩꯈꯣꯏ ꯏꯂꯦꯛꯁꯟꯁꯤꯗꯩꯗ ꯀ꯭ꯔꯤꯃꯤꯅꯦꯂꯥꯏꯖꯦꯁꯟ ꯍꯥꯏꯕ ꯇꯔꯝ ꯑꯃ ꯂꯩꯈ꯭ꯔꯦ꯫ ꯅꯝꯕꯔ 2, ꯑꯅꯤꯁꯨꯕꯗ ꯑꯁꯤꯒꯨꯝꯕ ꯅꯟ ꯁ꯭ꯇꯦꯠ ꯑꯦꯛꯇꯔꯁꯤꯡꯁꯤꯗ ꯄꯩꯁꯥ ꯊꯥꯗꯔꯒ ꯇꯦꯔꯣꯔꯥꯏꯖꯦꯁꯟ ꯏꯟ ꯄꯣꯂꯤꯇꯤꯛꯁ ꯑꯅ ꯑꯃꯃꯨꯛ ꯇꯥꯝ ꯑꯃꯃꯨꯛ ꯂꯥꯛꯇꯣꯔꯦ ꯍꯧꯖꯤꯛ꯫ ꯑꯅꯧ ꯑꯅꯧꯕ ꯔꯦꯀꯣꯔꯗꯅꯤ ꯍꯧꯖꯤꯛ ꯊꯨꯒꯥꯏꯔꯛꯏꯁꯦ꯫ ꯚꯣꯠꯀꯤ ꯄꯣꯜ ꯄꯔꯁꯦꯟꯇꯦꯖꯁꯨ 86% ꯈꯔ ꯍꯦꯟꯅ ꯀ꯭ꯔꯣꯁ ꯇꯧꯔꯒ 88%꯫ 88% ꯃꯃꯥꯡꯒꯤꯗ ꯊꯥꯗꯈꯤꯕꯁꯦ꯫ ꯁꯤꯁꯨ ꯀꯩꯗꯧꯔꯦ ꯍꯥꯏꯕ ꯃꯇꯝꯗ ꯉꯁꯥꯏꯒꯤ ꯄꯩꯁꯥ ꯃꯌꯥꯝ ꯑꯃ ꯍꯩꯊꯈꯤꯕ, ꯑꯗꯒꯤꯗꯤ ꯅꯝꯕꯔ 2, ꯑꯅꯤꯁꯨꯕꯗꯅ ꯄ꯭ꯔꯣꯛꯁꯤ ꯚꯣꯠ ꯃꯌꯥꯝ ꯑꯃ ꯇꯧꯕ, ꯁꯤꯒꯨꯝꯕꯒꯤ ꯃꯌꯥꯝꯁꯤꯅ ꯄꯣꯜ ꯄꯔꯁꯦꯟꯇꯦꯖꯁꯨ ꯍꯥꯟꯅ ꯂꯩꯔꯝꯕ ꯃꯅꯤꯄꯨꯔꯒꯤ ꯃꯥꯒꯤ ꯏꯂꯦꯛꯁꯟ ꯃꯌꯥꯝꯁꯤꯗꯒꯤ ꯍꯟꯗꯛꯁꯤꯅ ꯍꯦꯜꯂꯛꯏꯅꯤ꯫ ꯔꯦꯀꯣꯔꯗꯅꯤ, ꯑꯅꯧꯕ ꯔꯦꯀꯣꯔꯗꯅꯤ꯫ ꯑꯅꯧꯕ ꯔꯦꯀꯣꯔꯗꯁꯤꯡꯁꯦ ꯑꯩꯈꯣꯏꯅ ꯃꯨꯟꯅ ꯈꯟꯊꯕ ꯃꯇꯝꯗꯗꯤ ꯃꯁꯤꯁꯤ ꯃꯊꯛꯂꯣꯝꯗ ꯀꯥꯈꯠꯂꯤꯔꯥ ꯃꯈꯥꯔꯣꯝꯗ ꯀꯨꯝꯊꯔꯤꯔꯥ ꯌꯦꯡꯕ ꯃꯇꯝꯗꯗꯤ ꯅꯣꯔꯣꯛꯂꯣꯝꯗ, ꯃꯈꯥꯔꯣꯝꯗ ꯀꯨꯝꯊꯕꯗꯧꯅ ꯇꯧꯋꯦꯕ꯫ ꯑꯁꯤꯒꯤ ꯐꯤꯕꯝꯁꯦ ꯃꯁꯤ ꯃꯌꯥꯝꯁꯤꯅ ꯃꯔꯝ ꯑꯣꯏꯔꯒ ꯍꯧꯖꯤꯛ ꯀꯩꯅꯣꯗ ꯁꯦꯅꯥꯄꯇꯤꯒꯤꯗ ꯁꯤꯔꯦ꯫ EVM machine ꯂꯥꯛꯅꯅꯕ ꯍꯣꯠꯅꯕꯗ, ꯑꯗꯨꯒꯤ EVM machine ꯂꯥꯛꯅꯅꯕ ꯍꯣꯠꯅꯕ ꯃꯇꯝꯗ ꯁꯤꯔꯤꯕ ꯃꯤꯑꯣꯏꯗꯣ, ꯑꯗꯨꯒꯨꯝꯕ EVM machine ꯂꯥꯛꯎꯁꯣ ꯉꯝꯃꯒꯗꯤ ꯍꯥꯏꯗꯅ ꯊꯥꯗꯣꯔꯛꯏꯕ ꯄꯣꯂꯤꯇꯤꯀꯦꯜ ꯄꯥꯔꯇꯤꯗꯨꯅ ꯚꯣꯠ ꯂꯣꯏꯔꯕ ꯃꯇꯨꯡꯗ ꯀꯔꯝꯕ ꯒꯦꯂꯦꯟꯇ꯭ꯔꯤ ꯑꯦꯋꯥꯔꯗ ꯄꯤꯗꯣꯏꯅꯣ ꯍꯥꯏꯕꯁꯦ ꯑꯩꯈꯣꯏ ꯉꯥꯏꯃꯤꯟꯅꯕ ꯇꯥꯔꯤ꯫ ꯒꯦꯂꯦꯟꯇ꯭ꯔꯤ ꯑꯦꯋꯥꯔꯗꯀ ꯄꯤꯕ ꯌꯥꯕ ꯃꯤꯅꯤ, ꯃꯗꯨꯒꯨꯝꯕ ꯊꯧꯅꯥ ꯐꯕ, ꯃꯗꯨꯗ ꯁꯤꯗꯣꯛꯄ ꯉꯝꯃꯤꯕ ꯏꯃꯨꯡ ꯑꯃꯁꯨꯡ ꯃꯍꯥꯛꯀꯤ ꯃꯤꯑꯣꯏꯁꯤ ꯑꯩꯈꯣꯏꯅ ꯒꯦꯂꯦꯟꯇ꯭ꯔꯤ ꯑꯦꯋꯥꯔꯗꯀ ꯄꯤꯕ ꯌꯥꯕ ꯑꯗꯨꯒꯨꯝꯕ ꯃꯤꯑꯣꯏ ꯑꯃ ꯑꯣꯏꯔꯦ ꯍꯧꯖꯤꯛꯁꯦ꯫ ꯁꯤ ꯃꯅꯤꯄꯨꯔ ꯈꯨꯟꯅꯥꯏꯁꯤꯗꯩꯗ ꯌꯦꯡꯉꯨ, ꯏꯂꯦꯛꯁꯟꯒꯤ ꯊꯥ 2-3ꯒꯤ ꯇꯦꯝꯄꯣꯁꯤꯗꯩꯗ ꯁꯥꯒꯠꯈ꯭ꯔꯤꯕ ꯃꯌꯥꯝꯁꯦ, ꯃꯁꯤꯗꯩꯗ ꯍꯦꯛꯇ ꯍꯥꯠꯇꯣꯛꯅꯕꯒ, ꯀꯥꯞꯁꯤꯟꯅꯕꯒ, ꯐꯨꯗꯠꯅꯕꯒꯁꯦ ꯉꯔꯥꯡ ꯅꯨꯡꯗꯥꯡꯗꯩ ꯍꯧꯈ꯭ꯔꯦꯅꯦ꯫ ꯍꯟꯗꯛꯀꯤ ꯁꯦꯀꯦꯟ ꯁ꯭ꯇꯦꯖꯀꯤ ꯄꯣꯜꯁꯤꯗꯩꯗ ꯉꯔꯥꯡ ꯅꯨꯡꯗꯥꯡꯗꯩ ꯍꯧꯈ꯭ꯔꯦ, ꯇꯦꯟꯊꯥ ꯈꯣꯡꯕꯥꯜꯗ ꯌꯨꯝ ꯃꯩ ꯊꯥꯏ ꯍꯥꯏꯔꯦ꯫ ꯑꯗꯒꯤꯗꯤ ꯑꯃꯨꯛ ꯀꯩꯗꯧꯔꯦ? ꯉꯁꯤꯅ ꯑꯃꯨꯛ ꯀꯩꯔꯦꯝꯕꯤꯈꯣꯛꯇ ꯉꯁꯥꯏꯒꯤ ꯔꯥꯏꯑꯣꯠ ꯊꯣꯛꯑꯦ꯫ ꯑꯗꯒꯤ ꯑꯃꯨꯛ ꯀꯗꯥꯏꯗ? ꯇꯦꯡꯅꯧꯄꯜꯗ ꯊꯣꯛꯑꯦ꯫ ꯑꯗꯒꯤꯗꯤ ꯀꯗꯥꯏꯗ ꯊꯣꯛꯑꯦ? ꯍꯧꯖꯤꯛꯀꯤ ꯁꯦꯅꯥꯄꯇꯤꯒꯤ ꯊꯣꯛꯑꯦ꯫ ꯁꯤ ꯇꯥꯔꯛꯈꯤꯅꯤ ꯄꯥꯎꯁꯦ꯫ ꯀꯔꯝꯕ ꯃꯇꯝꯗ ꯄꯥꯎꯁꯦ ꯅꯨꯡꯉꯥꯏꯔꯛꯀꯅꯤ ꯍꯥꯏꯕꯗ, ꯂꯥꯁꯀꯤꯁꯤꯗꯩꯗ, ꯂꯣꯏꯔꯝꯗꯥꯏꯁꯤꯗꯩꯗ ꯚꯣꯠꯁꯦ ꯀꯩꯗꯧꯒꯦꯗ, ꯁꯝ ꯄꯨꯡ 12, 12:30, 1 ꯁ꯭ꯋꯥꯏꯐꯥꯎꯁꯦ ꯈꯔ ꯐꯈꯤꯅꯤ꯫ ꯁꯤꯐꯧꯗ ꯇꯥꯔꯕꯅꯤ꯫ ꯑꯗꯨꯒꯤ ꯃꯇꯨꯡꯗꯨꯗ ꯂꯣꯏꯔꯝꯗꯥꯏꯁꯤꯗ ꯂꯦꯝꯍꯧꯕ ꯚꯣꯠ ꯃꯌꯥꯝꯁꯦ ꯀꯔꯝꯍꯥꯏꯅ ꯇꯧꯔꯒ ꯄ꯭ꯔꯣꯛꯁꯤ ꯊꯥꯗꯁꯤꯒꯦꯅ ꯇꯧꯔꯛꯄ ꯃꯇꯝꯗ, ꯉꯁꯥꯏꯒꯤ ꯇꯣꯉꯥꯟ ꯇꯣꯉꯥꯟꯕ ꯃꯈꯜꯒꯤ ꯉꯁꯥꯏ ꯀ꯭ꯔꯥꯏꯝꯁꯦ ꯁ꯭ꯋꯥꯏ ꯃꯇꯥꯡꯁꯤꯗ ꯈꯔꯁꯨ ꯍꯦꯟꯒꯠꯂꯛꯄ ꯌꯥꯔꯤꯑꯕ꯫ ꯑꯗꯨꯗꯤ ꯁꯤꯒꯤ ꯄꯣꯜꯒꯤ ꯃꯇꯝꯁꯤꯗ ꯊꯥꯗꯈꯤꯕ ꯕꯣꯝꯁꯦ ꯍꯧꯖꯤꯛ ꯑꯩꯈꯣꯏꯒꯤ Battle for Manipur 2022 ꯍꯥꯏꯕꯅꯤ ꯍꯧꯖꯤꯛ ꯑꯩꯈꯣꯏꯒꯤ ꯊꯤꯝꯁꯦ꯫ ꯑꯗꯨꯅ ꯍꯥꯏꯔꯤꯕ ꯁꯥꯔ, ꯃꯔꯛꯇꯨꯗ, just one second. ꯑꯩꯈꯣꯏꯒꯤ ꯉꯁꯤꯒꯤ ꯕꯦꯇꯜ ꯐꯣꯔ ꯃꯅꯤꯄꯨꯔ 2022ꯁꯤꯗ ꯌꯥꯝ ꯆꯥꯎꯅ ꯁꯔꯨꯛ ꯌꯥꯕꯤꯔꯝꯕ ꯃꯅꯤꯄꯨꯔꯒꯤ ꯌꯥꯝꯅ ꯃꯁꯛ ꯅꯥꯏꯕ ꯇꯣꯉꯥꯟ ꯇꯣꯉꯥꯟꯕ ꯑꯩꯈꯣꯏꯒꯤ ꯁ꯭ꯇꯦꯖꯦꯁꯤꯡꯗ ꯑꯆꯧꯕ ꯊꯧꯗꯥꯡ ꯂꯧꯕꯤꯔꯒ ꯂꯥꯛꯄ, ꯍꯧꯖꯤꯛ ꯍꯧꯖꯤꯛꯅ ꯁꯣꯁꯤꯌꯣ ꯄꯣꯂꯤꯇꯤꯀꯦꯜ ꯏꯁꯨꯁ ꯃꯌꯥꯝ ꯑꯃꯗ ꯀꯃꯦꯟ ꯇꯧꯕꯤꯔꯤꯕ, ꯑꯗꯨ ꯑꯣꯕꯖꯔꯕꯦꯁꯟ ꯊꯝꯕꯤꯔꯤꯕ, ꯃꯅꯤꯄꯨꯔꯒꯤ ꯇꯨꯡꯒꯤ ꯇꯨꯝꯂꯝꯆꯠ ꯑꯃꯒꯤ ꯃꯃꯥꯏ ꯆꯨꯝꯅꯕ ꯍꯣꯠꯅꯕ ꯃꯇꯝꯗ ꯌꯥꯝ ꯆꯥꯎꯅ ꯏꯅꯣꯠ ꯄꯤꯔꯤꯕ ꯑꯩꯈꯣꯏ ꯄꯣꯂꯤꯇꯤꯀꯦꯜ ꯑꯦꯅꯥꯂꯤꯁ ꯄꯥꯕꯨꯡ ꯂꯩꯍꯥꯎꯊꯥꯕꯝ ꯁꯔꯠꯆꯟꯗ꯭ꯔ ꯉꯁꯥꯏꯗꯒꯤ ꯁꯔꯨꯛ ꯌꯥꯕꯤꯔꯝꯕꯒꯤꯗꯃꯛ ꯑꯃꯨꯛ ꯍꯟꯅ ꯊꯥꯒꯠꯆꯔꯤ, ꯄꯥꯕꯨꯡ꯫ ꯌꯥꯝ ꯅꯨꯡꯉꯥꯏꯖꯩ, ꯌꯥꯝ ꯅꯨꯡꯉꯥꯏꯖꯩ, ꯁꯥꯔ꯫ ꯑꯣꯖꯥ, ꯑꯣꯖꯥ꯫ ꯄꯥꯕꯨꯡ, thank you so much. ꯑꯩ ꯉꯥꯏꯍꯥꯛꯇꯪ ꯃꯌꯥꯝꯒꯤ ꯊꯧꯒꯜ ꯇꯧꯖꯔꯦ꯫ ꯄꯥꯕꯨꯡꯕꯨ ꯊꯥꯒꯠꯆꯔꯤ꯫ ꯄꯥꯕꯨꯡꯁꯦ ꯉꯁꯤ ꯏꯂꯦꯛꯁꯟ ꯗꯦ ꯑꯣꯏꯕꯅꯤꯅ ꯌꯥꯝꯅ ꯀꯟꯅ ꯆꯤꯟꯕ ꯃꯇꯥꯡ ꯑꯃꯁꯨ ꯑꯣꯏ, ꯑꯗꯨꯒ ꯑꯩꯈꯣꯏ ꯃꯃꯤ ꯇꯤꯚꯤꯗ ꯄꯨꯡꯖꯥ ꯈꯔ ꯁꯔꯨꯛ ꯌꯥꯕꯤꯔꯝꯕꯒꯤꯗꯃꯛ ꯄꯥꯕꯨꯡꯕꯨ ꯑꯃꯨꯛ ꯍꯟꯅ ꯊꯥꯒꯠꯆꯔꯤ꯫ ꯃꯈꯥ ꯇꯥꯅ ꯁꯥꯔꯅ ꯊꯝꯕꯤꯔꯝꯕ ꯋꯥꯐꯝꯗꯨꯒꯤ ꯃꯈꯥ ꯆꯠꯊꯕꯤꯌꯨ꯫ ꯑꯗꯨꯅ ꯃꯈꯥ ꯆꯠꯊꯔꯛꯄꯗ ꯑꯩꯈꯣꯏꯅ ꯌꯦꯡꯉꯛꯀꯗꯣꯏꯁꯤ ꯀꯩꯅꯣ ꯍꯥꯏꯕꯗ, ꯂꯩꯔꯛꯏꯕ ꯄꯣꯠꯁꯤ ꯉꯁꯥꯏꯒꯤ ꯍꯥꯏꯔꯤꯕ ꯑꯩꯈꯣꯏꯒꯤ ꯁꯦꯅꯥꯄꯇꯤꯗ ꯁꯤꯕ ꯊꯣꯛꯂꯛꯑꯦ, ꯑꯁꯤ ꯑꯅꯥ ꯌꯥꯎꯔꯛꯑꯦ꯫ ꯁꯤꯒꯤ ꯇꯦꯝꯄꯣꯁꯦ ꯏꯂꯦꯛꯁꯟ ꯃꯃꯥꯡꯗꯒꯤ ꯄ꯭ꯔꯤ ꯄꯣꯜ ꯚꯥꯏꯂꯦꯟꯁ, ꯏꯂꯦꯛꯁꯟ ꯃꯅꯨꯡꯒꯤ ꯑꯗꯨꯒꯨꯝꯕ ꯚꯥꯏꯂꯦꯟꯁ, ꯄꯣꯜ ꯚꯥꯏꯂꯦꯟꯁ꯫ ꯑꯗꯨꯒ ꯗ꯭ꯌꯨꯔꯤꯡ ꯗ ꯄꯣꯜ ꯃꯁꯤꯒꯤ ꯚꯥꯏꯂꯦꯟꯁ ꯑꯃ ꯂꯥꯛꯑꯦ, ꯄꯣꯁ ꯄꯣꯜ ꯚꯥꯏꯂꯦꯟꯁ ꯂꯥꯛꯀꯅꯤ꯫ ꯄꯣꯁ ꯄꯣꯜ ꯚꯥꯏꯂꯦꯟꯁꯁꯤꯗꯤ ꯀꯔꯝꯕ ꯃꯇꯝꯐꯥꯎ ꯁꯥꯡꯊꯈꯤꯗꯣꯏꯅꯣ ꯍꯥꯏꯕꯁꯦ, ꯃꯁꯤꯁꯦ ꯑꯩꯈꯣꯏ ꯍꯧꯖꯤꯛ ꯔꯨꯁꯤꯌꯥꯒ ꯌꯨꯀ꯭ꯔꯦꯟꯒ ꯂꯥꯟ ꯇꯧꯔꯤ, ꯑꯗꯣ ꯃꯤꯁꯥꯏꯜ ꯃꯌꯥꯝ ꯑꯃ ꯁꯤꯖꯤꯟꯅꯗꯅ ꯕꯣꯝ ꯃꯌꯥꯝ ꯁꯤꯖꯤꯟ ꯇꯧꯏ꯫ ꯑꯗꯨꯒꯤꯗꯨꯗꯩꯗ ꯑꯍꯥꯟꯕ ꯊꯥꯗꯔꯛꯄ ꯕꯣꯝꯁꯦ ꯉꯁꯥꯏꯒꯤ ꯏꯂꯦꯛꯁꯟꯒꯤ ꯕꯦꯇꯜ ꯐꯣꯔ ꯃꯅꯤꯄꯨꯔ 2022ꯒꯤ ꯁꯤꯒꯤꯁꯤꯗꯩꯗ ꯉꯁꯤꯒꯤ ꯕꯦꯇꯜꯁꯦ ꯑꯀꯟꯕ ꯂꯥꯟ ꯆꯠꯊꯔꯤꯉꯩꯁꯤꯗꯩꯗ ꯊꯥꯗꯔꯛꯄ ꯕꯣꯝꯁꯤꯅ ꯁꯦꯅꯥꯄꯇꯤꯗ ꯃꯤ ꯁꯤꯔꯦꯕ꯫ ꯑꯗꯨꯒꯤ ꯕꯣꯝꯁꯤꯒꯤ ꯃꯅꯤꯟꯗꯤ ꯅ꯭ꯌꯨꯀ꯭ꯂꯤꯌꯔ ꯕꯣꯝꯒꯨꯝꯕꯅꯦꯕ ꯍꯧꯖꯤꯛꯁꯦ꯫ ꯕꯣꯝꯁꯤꯒꯤ ꯃꯅꯤꯟꯗꯤ ꯀꯗꯥꯏꯐꯥꯎ? 2027ꯒꯤ ꯖꯅꯋꯥꯔꯤ, ꯐꯦꯕ꯭ꯔꯨꯋꯥꯔꯤ ꯑꯗꯨꯋꯥꯏꯐꯥꯎ ꯂꯩꯅꯦꯕ꯫ ꯑꯗꯨꯒꯤ ꯃꯇꯝꯗꯨꯗꯅꯦ ꯏꯪꯊꯔꯛꯑꯒ ꯃꯈꯣꯡ ꯇꯦꯛꯄ ꯑꯃꯒꯤꯁꯨ, ꯆꯠꯄ ꯉꯝꯗꯕ ꯑꯃꯁꯨ, ꯆꯔꯥ ꯍꯦꯜꯂꯕ ꯑꯃꯒꯤꯁꯨ ꯆꯪꯁꯤꯜꯂꯒ ꯃꯃꯥꯏ ꯃꯃꯤꯠ ꯅꯥꯟꯕꯤꯗꯅ ꯁꯦꯕꯥ ꯇꯧꯔꯗꯣꯏꯕ꯫ ꯑꯗꯨꯒꯨꯝꯕ ꯃꯇꯝꯗꯣ 2027ꯒꯤ ꯐꯦꯕ꯭ꯔꯨꯋꯥꯔꯤ, ꯃꯥꯔꯆ ꯑꯗꯥꯏ ꯃꯇꯝꯗ ꯇꯥꯔꯔꯦꯕ꯫ ꯑꯗꯨꯋꯥꯏꯐꯥꯎꯁꯦ ꯀꯩꯗꯧꯒꯦ ꯍꯥꯏꯕꯗ ꯍꯧꯖꯤꯛꯀꯤ ꯅ꯭ꯌꯨꯀ꯭ꯂꯤꯌꯔ ꯔꯤꯑꯦꯛꯁꯟꯁꯦ ꯂꯩꯒꯤꯅꯦꯕ꯫ ꯕꯣꯝꯁꯤꯒꯤ꯫ ꯀꯔꯤꯅꯣ ꯍꯧꯖꯤꯛ ꯁꯤꯔꯤꯁꯦ ꯀꯩꯗꯧꯔꯅꯤ? ꯍꯌꯦꯡ ꯃꯥꯔꯆꯀꯤ ꯇꯥꯡ 10ꯒꯤ ꯏꯂꯦꯛꯁꯟꯒꯤ ꯔꯤꯖꯜꯠ ꯂꯥꯛꯄ ꯃꯇꯝꯗ ꯀꯩꯗꯧꯔꯦ ꯍꯥꯏꯕꯗ ꯃꯣꯏ ꯈꯠꯅꯔꯛꯈꯤꯅꯤ ꯑꯃꯨꯛ꯫ ꯑꯗꯩꯗ ꯄꯩꯁꯥ ꯌꯦꯟꯕꯗ ꯊꯨꯡꯗꯦ, ꯄꯩꯁꯥ ꯅꯪꯅ ꯄꯥꯏꯁꯜꯂꯒ ꯑꯗꯨ ꯇꯧꯈ꯭ꯔꯦ, ꯑꯗꯥ ꯇꯧꯈ꯭ꯔꯦ, ꯑꯗꯨꯅ ꯀꯥꯍꯧꯗ꯭ꯔꯤꯅꯤ, ꯑꯗꯨꯅ ꯀꯩꯅꯣ ꯇꯧꯔꯤꯅꯤ ꯍꯥꯏꯗꯅ ꯇꯣꯉꯥꯟ ꯇꯣꯉꯥꯟꯕ ꯃꯈꯜꯒꯤ ꯔꯤꯑꯦꯛꯁꯟ ꯂꯥꯛꯑꯀꯥꯟꯗ ꯍꯥꯠꯅ ꯁꯨꯅꯕ, ꯐꯨꯅ ꯆꯩꯅꯕ ꯈꯔꯁꯨ ꯊꯣꯛꯂꯛꯈꯤꯅꯤ꯫ ꯑꯗꯒꯤꯗꯤ ꯑꯃꯨꯛ ꯀꯩꯗꯧꯔꯦ? ꯑꯗꯨꯒꯤ ꯃꯇꯨꯡꯗ ꯁꯔꯀꯥꯔ ꯑꯃ ꯄꯥꯏꯈ꯭ꯔꯅꯤ, ꯑꯦꯅꯤ ꯃꯤꯟꯁ ꯇꯧꯔꯒ ꯁꯔꯀꯥꯔ ꯑꯃ ꯁꯦꯝꯈ꯭ꯔꯅꯤ꯫ ꯑꯗꯨ ꯁꯦꯝꯈ꯭ꯔꯀꯥꯟꯁꯤꯗꯩꯗ ꯃꯦꯕꯤ ꯑꯃꯅ ꯁꯦꯝꯃꯁꯨ, ꯑꯃꯅ ꯁꯦꯝꯃꯁꯨ, ꯃꯗꯨꯗꯨꯒꯤ ꯃꯃꯥꯡꯗ ꯇꯧꯈꯤꯕ ꯃꯌꯥꯝ, ꯆꯪꯈ꯭ꯔꯤꯕ ꯄꯩꯁꯥ ꯃꯌꯥꯝꯁꯤꯒꯤ ꯇꯦꯟꯁꯟ, ꯇꯁꯜ, ꯃꯗꯨꯝꯕ ꯃꯌꯥꯝꯗꯣ ꯑꯩꯈꯣꯏ ꯕꯥꯀꯤ ꯁꯤꯀꯤ ꯐꯨꯀꯠꯅꯅꯕ ꯍꯣꯠꯅꯔꯛꯄ꯫ ꯅꯝꯕꯔ 2, ꯑꯅꯤꯁꯨꯕꯗꯅ ꯀꯩꯗꯧꯏ ꯍꯥꯏꯕ ꯃꯇꯝꯗ, ꯃꯗꯨꯗ ꯉꯥꯡꯅꯈꯤꯕ ꯁꯛꯅꯈꯤꯕ ꯃꯌꯥꯝꯗꯣ ꯑꯃꯃꯝꯇ ꯑꯣꯏꯅ ꯄꯣ ꯀꯥꯡꯉ ꯀꯥꯡꯉ ꯌꯦꯡꯉꯒ, ꯃꯁꯤ ꯁ꯭ꯋꯥꯏ ꯃꯇꯝꯁꯤꯗꯩꯗ ꯑꯩꯈꯣꯏꯅ ꯄꯋꯥꯔ ꯄꯥꯏꯔꯕꯅꯤꯅ ꯔꯤꯚꯦꯟꯁ ꯇꯧꯍꯧꯕ ꯌꯥꯔꯦ ꯍꯥꯏꯗꯅ NSAꯁꯤ ꯃꯁꯤꯡ ꯊꯤꯕꯗ ꯋꯥꯒꯗꯧꯕ ꯃꯥꯜꯂꯤ꯫ NSA ꯄꯥꯜꯂꯛꯀꯗꯣꯏꯁꯤ꯫ ꯑꯁꯤꯒꯨꯝꯕ ꯃꯌꯥꯝꯁꯦ, ꯃꯁꯤꯁꯦ ꯀꯩꯅꯣ ꯍꯥꯏꯕꯗ, ꯕꯦꯇꯜ ꯐꯣꯔ ꯃꯅꯤꯄꯨꯔ 2022ꯒꯤ ꯔꯤꯑꯦꯛꯁꯟꯁꯦ ꯃꯁꯤ ꯑꯣꯏꯗꯣꯔꯤꯕꯅꯤ꯫ ꯑꯗꯨꯅ ꯑꯩꯈꯣꯏꯅ ꯅꯨꯃꯤꯠ ꯅꯣꯡꯃꯗ ꯉꯁꯥꯏꯒꯤ ꯁꯦꯀꯦꯟ ꯈꯔꯗ, ꯃꯤꯅꯤꯠ 1ꯒꯤ ꯃꯅꯨꯡꯗ ꯁꯝ 50 ꯁꯦꯀꯦꯟꯒꯨꯝꯕ ꯆꯪꯕꯅꯤ ꯑꯩꯈꯣꯏ ꯚꯣꯠ ꯊꯥꯗꯕꯁꯦ, ꯚꯣꯇꯤꯡ ꯃꯦꯆꯤꯟꯗ꯫ ꯑꯗꯨꯗꯩꯗ EVM ꯃꯦꯆꯤꯟꯁꯤꯗꯩꯗ ꯈꯨꯗꯣꯝꯕꯤꯅ ꯅꯝꯕꯁꯤꯗꯩꯗ ꯁꯣꯏꯍꯧꯕꯗꯒꯤ ꯅꯠꯇ꯭ꯔꯒ ꯂꯥꯟꯅ ꯇꯧꯕꯗꯒꯤ ꯀꯩꯗꯧꯒꯦꯗ, ꯆꯍꯤ 5 ꯆꯨꯞꯅ ꯋꯥꯕꯁꯦ ꯑꯩꯈꯣꯏ ꯅꯪꯉꯛꯄ ꯌꯥꯕꯒꯤ ꯐꯤꯕꯝ ꯂꯩ꯫ ꯃꯁꯤꯒꯤ ꯄꯣꯠꯁꯦ, ꯃꯁꯤ ꯁꯦꯅꯥꯄꯇꯤꯗ ꯊꯣꯛꯏꯕ ꯊꯧꯗꯣꯛꯁꯤꯡꯁꯦ ꯃꯁꯤꯗꯤ ꯍꯧꯕꯗ ꯉꯥꯏꯔꯤꯕꯅꯤ, ꯈꯔꯁꯨ ꯂꯥꯛꯈꯤꯒꯅꯤ ꯌꯥꯝ ꯀꯟꯕ꯫ ꯑꯗꯨꯒ ꯈꯔ ꯂꯥꯛꯄꯁꯤꯒꯤ ꯃꯊꯛꯇ ꯑꯃꯨꯛꯁꯨ ꯑꯩꯈꯣꯏꯒꯤ ꯂꯩꯔꯤꯕ ꯑꯦꯀꯣꯅꯣꯃꯤꯛ ꯄ꯭ꯔꯣꯕ꯭ꯂꯦꯝ, ꯑꯗꯩ ꯁꯣꯁꯦꯜ ꯏꯁꯨꯁ ꯃꯌꯥꯝ ꯑꯃ ꯁꯦ, ꯁꯤꯚꯤꯜ ꯁꯣꯁꯥꯏꯇꯤ ꯑꯣꯔꯒꯅꯥꯏꯖꯦꯁꯟ ꯃꯌꯥꯝꯁꯦ ꯀꯩꯗꯧꯒꯦꯗ, ꯂꯝꯕꯤꯗ ꯊꯣꯛꯑꯒ ꯏꯔꯥꯡ ꯇꯧꯕ ꯏꯁꯨ ꯃꯌꯥꯝꯁꯦ, ꯃꯁꯤ ꯏꯁꯨ ꯕꯦꯁ ꯄꯣꯂꯤꯇꯤꯛꯁ ꯑꯣꯏꯍꯧꯗ꯭ꯔꯕꯅꯤꯅ, ꯏꯁꯨꯁꯦ ꯀꯅꯥꯅ ꯁꯥꯒꯠꯀꯗꯣꯔꯤꯅꯣ ꯍꯥꯏꯕꯗ, ꯁꯤꯚꯤꯜ ꯁꯣꯁꯥꯏꯇꯤ ꯑꯣꯔꯒꯅꯥꯏꯖꯦꯁꯟ ꯃꯌꯥꯝꯅ ꯑꯥꯐꯇꯔ ꯁꯔꯀꯥꯔ ꯁꯦꯝꯃꯕ ꯃꯇꯨꯡꯗ, ꯂꯩꯉꯥꯛ ꯄꯥꯏꯈ꯭ꯔꯕ ꯃꯇꯨꯡꯗ, ꯇꯣꯉꯥꯟ ꯇꯣꯉꯥꯟꯕ ꯕꯣꯔꯗꯔ ꯄꯤꯂꯔꯒꯤ ꯏꯁꯨ, ꯑꯥꯔꯝ ꯐꯣꯔꯁꯦꯁ ꯁ꯭ꯄꯦꯁꯤꯌꯦꯜ ꯄꯋꯥꯔꯒꯤ ꯏꯁꯨ, ꯁꯦꯗꯨꯜ ꯇ꯭ꯔꯥꯏꯕ ꯗꯤꯃꯥꯟ ꯀꯃꯤꯇꯤꯒꯤ ꯏꯁꯨ, ꯏꯁꯨ ꯃꯌꯥꯝꯁꯦ ꯃꯁꯤ ꯄꯥꯏꯔ ꯄꯥꯏꯔꯒ ꯁꯣꯔꯣꯛꯇ ꯉꯁꯥꯏꯒꯤ ꯃꯥꯒꯤ ꯄꯔꯦꯡ ꯄꯔꯦꯡ ꯆꯠꯄ, ꯏꯔꯥꯡ ꯇꯧꯕ, ꯃꯁꯤꯒꯨꯝꯕꯁꯤꯡꯁꯤꯁꯨ ꯑꯩꯈꯣꯏ ꯙꯔꯅꯥ ꯐꯝꯕ, ꯁꯤꯒꯨꯝꯕ ꯃꯌꯥꯝꯁꯦ ꯑꯩꯈꯣꯏ ꯎꯔꯛꯈꯤꯗꯣꯔꯤ ꯆꯍꯤ 5ꯁꯦ꯫ ꯃꯁꯤꯒꯨꯝꯕ ꯑꯋꯥꯕ ꯃꯌꯥꯝꯁꯦ, ꯃꯁꯤ ꯑꯩꯈꯣꯏꯒꯤ ꯍꯥꯏꯔꯤꯕ ꯕꯦꯇꯜ ꯐꯣꯔ ꯃꯅꯤꯄꯨꯔ 2022ꯁꯤꯒꯤ ꯔꯤꯑꯦꯛꯁꯟꯅꯤ, ꯑꯁꯥꯡꯊꯕ꯫ ꯌꯥꯝ ꯃꯔꯨ ꯑꯣꯏꯕ ꯋꯥꯐꯝ ꯑꯃ ꯁꯥꯔꯅ ꯄꯨꯈꯠꯄꯤꯔꯤꯁꯦ꯫ ꯉꯁꯥꯏ ꯑꯩꯈꯣꯏ ꯃꯅꯤꯄꯨꯔꯒꯤ ꯃꯁꯛ ꯅꯥꯏꯕ ꯑꯦꯀꯥꯗꯃꯤꯁꯤꯌꯟ ꯁꯥꯔ ꯆꯤꯡꯂꯦꯟ ꯃꯦꯁꯅꯥꯝꯅꯁꯨ ꯄꯨꯈꯠꯄꯤꯔꯝꯕ ꯋꯥꯐꯝꯁꯦ, ꯏꯂꯦꯛꯁꯟꯗ ꯏꯁꯨ ꯕꯦꯁ ꯑꯣꯏꯒꯗꯧꯕ, ꯄꯣꯂꯤꯁꯤ ꯕꯦꯁ ꯑꯣꯏꯒꯗꯧꯕꯁꯦ ꯑꯣꯏꯈꯤꯗ꯭ꯔꯦ꯫ ꯑꯗꯨꯅ ꯏꯂꯦꯛꯁꯟ ꯍꯧꯖꯤꯛ ꯁꯥꯔꯅ ꯑꯃꯨꯛ ꯍꯥꯏꯕꯤꯔꯤꯕꯅ, ꯍꯧꯖꯤꯛ ꯏꯁꯨ ꯑꯣꯏꯒꯗꯧꯕ ꯃꯇꯝꯗ ꯏꯁꯨ ꯑꯣꯏꯍꯧꯗ꯭ꯔꯕꯅꯤꯅ, ꯏꯂꯦꯛꯁꯟꯁꯤ ꯂꯣꯏꯔꯕ ꯃꯇꯨꯡꯗ ꯏꯁꯨ ꯃꯌꯥꯝꯗꯣ ꯄꯔꯦꯡ ꯂꯦꯡꯉꯒ ꯂꯥꯛꯀꯗꯧꯔꯤ ꯍꯥꯏꯕꯅꯤ꯫ ꯑꯩꯈꯣꯏꯒꯤ ꯂꯧ ꯂꯣꯛꯀꯗꯧꯕ ꯑꯩꯈꯣꯏꯒꯤ ꯃꯇꯝꯗ, ꯂꯧ ꯍꯨꯟꯒꯗꯧꯕ ꯃꯇꯝꯗ ꯑꯩꯈꯣꯏꯒꯤ ꯂꯧ ꯍꯨꯜꯍꯧꯗ꯭ꯔꯕ, ꯂꯧ ꯈꯣꯏꯍꯧꯗ꯭ꯔꯕ, ꯑꯗꯨꯒ ꯂꯧ ꯂꯣꯏꯔꯕ ꯃꯇꯨꯡꯗꯗꯤ ꯂꯧꯗꯨ ꯂꯣꯛꯇ꯭ꯔꯕꯅꯤꯅ ꯑꯩꯈꯣꯏꯒꯤ ꯕꯣꯔꯥ ꯑꯃꯃꯝ ꯄꯥꯏꯔꯒ ꯆꯦꯡ ꯅꯤꯕ ꯆꯠꯄꯒꯤ ꯐꯤꯕꯝꯗꯨ ꯇꯥꯗꯧꯔꯤꯕ꯭ꯔꯥ ꯍꯥꯏꯕꯁꯤꯅꯤ꯫ ꯁꯥꯔ, ꯀꯔꯤ ꯍꯥꯏꯕꯤꯅꯤꯡꯉꯤ? ꯊꯤꯡꯉꯦꯟꯗ ꯇꯥꯏꯅꯕ ꯉꯝꯗ꯭ꯔꯒ ꯅꯥꯁꯤꯈꯣꯡꯗ ꯇꯥꯏꯅꯩ ꯍꯥꯏꯕ ꯑꯃ ꯑꯩꯈꯣꯏꯒꯤ ꯃꯅꯤꯄꯨꯔꯒꯤ ꯄꯥꯎꯔꯧ ꯑꯃ ꯂꯩꯕꯁꯦ, ꯃꯁꯤꯗ ꯌꯦꯡꯉꯀꯥꯟꯗ ꯊꯤꯡꯉꯦꯟ ꯃꯔꯨ ꯑꯣꯏꯔꯤꯕ ꯏꯂꯦꯛꯁꯟꯒꯤ ꯃꯇꯝꯁꯦ, ꯃꯁꯤ ꯃꯔꯥ ꯇꯥꯔꯤꯕꯁꯦ, ꯃꯔꯥꯁꯦ ꯐꯨꯛꯇꯠꯍꯧꯒꯗꯕꯅꯦꯕ꯫ ꯑꯗ ꯃꯔꯥꯗꯨ ꯐꯨꯛꯇꯠꯍꯧꯗ꯭ꯔꯦ, ꯑꯗꯨꯗꯨꯒ ꯑꯩꯈꯣꯏ ꯀꯩꯗꯧꯔꯦ ꯍꯥꯏꯕ ꯃꯇꯝꯗ ꯅꯥꯁꯤꯈꯣꯡꯗ ꯇꯥꯏꯅꯕ ꯍꯥꯏꯅ ꯆꯍꯤ 5 ꯆꯨꯞꯅ ꯏꯔꯥꯡ ꯍꯧꯔ ꯀꯩꯝ ꯀꯥꯟꯅꯔꯣꯏꯕ꯫ ꯑꯗꯣ ꯑꯩꯈꯣꯏ ꯁꯤꯚꯤꯜ ꯁꯣꯁꯥꯏꯇꯤ ꯑꯣꯔꯒꯅꯥꯏꯖꯦꯁꯟꯁꯤꯗꯩꯗ ꯑꯩꯅ ꯌꯥꯝꯅ ꯍꯥꯏꯖꯅꯤꯡꯕꯗꯤ, ꯑꯩꯈꯣꯏ ꯔꯤꯀ꯭ꯋꯦꯁ ꯇꯧꯔꯒ ꯃꯃꯤ ꯇꯤꯚꯤꯒꯤ ꯑꯩꯈꯣꯏꯒꯤ ꯈꯨꯠꯊꯥꯡꯗꯒꯤ ꯍꯥꯏꯇꯥꯔꯦ, ꯃꯁꯤꯗꯒꯤ ꯍꯥꯏꯖꯅꯤꯡꯕꯗꯤ ꯀꯩꯅꯣ ꯍꯥꯏꯕꯗ, ꯁꯤ ꯚꯣꯠ ꯌꯥꯎꯔꯣꯏ ꯍꯥꯏꯕꯁꯤ ꯀꯃꯥꯏꯅ ꯌꯥꯎꯔꯣꯏꯗꯣꯏꯅꯣ? ꯚꯣꯠꯁꯦ ꯏꯟꯗꯤꯌꯥꯒꯤ ꯑꯁꯤꯒꯤ ꯄꯣꯂꯤꯇꯤꯛꯁꯁꯤꯗꯩꯗ, ꯗꯦꯃꯣꯀ꯭ꯔꯦꯁꯤꯒꯤ ꯃꯥꯒꯤ ꯀꯩꯅꯣꯁꯤꯗꯩꯗ ꯑꯩꯈꯣꯏꯅ ꯂꯩꯔꯤꯕꯅꯤꯅ ꯁꯤ ꯇꯧꯔꯣꯅꯨ ꯃꯨꯊꯠꯄꯗꯤ ꯉꯝꯄꯣꯠꯇꯦ꯫ ꯑꯗꯨ ꯆꯍꯤ ꯈꯨꯗꯤꯡꯒꯤ ꯄꯥꯡꯊꯣꯔꯛꯄꯅꯤꯅ, ꯆꯍꯤ 5 5 ꯂꯩꯔꯒ ꯄꯥꯡꯊꯣꯔꯛꯄꯅꯤꯅ, ꯍꯥꯏꯔꯤꯕꯁꯤꯗꯩꯗ ꯑꯩꯈꯣꯏ ꯔꯤꯄ꯭ꯔꯖꯦꯟ ꯇꯧꯗꯣꯔꯤꯕ ꯑꯩꯈꯣꯏꯒꯤ ꯃꯤꯁꯤꯡ ꯑꯁꯦ, ꯃꯁꯤꯁꯤꯅ ꯃꯇꯧ ꯀꯔꯝꯅ ꯍꯥꯏꯔꯤꯕ ꯉꯁꯥꯏꯒꯤ ꯕꯤꯖꯤꯅꯦꯁ ꯃꯌꯥꯝꯁꯦ ꯇ꯭ꯔꯥꯟꯖꯦꯛ ꯇꯧꯒꯦ, ꯗꯤꯂꯤꯚꯔ ꯇꯧꯒꯦ ꯍꯥꯏꯕꯁꯦ ꯆꯍꯤ 5 ꯆꯨꯞꯅ ꯇꯧꯔꯛꯄꯁꯦ, ꯃꯁꯤꯁꯦ ꯂꯥꯟꯅ ꯂꯥꯟꯅ ꯇꯧꯔꯛꯑꯦꯕ꯫ ꯑꯗꯨꯅ ꯂꯥꯟꯅ ꯇꯧꯔꯛꯄꯗꯨꯅ ꯀꯩꯗꯧꯏ? ꯕꯣꯔꯗꯔ ꯄꯤꯂꯔꯒꯤ ꯏꯁꯨꯗ ꯑꯩꯈꯣꯏ ꯊꯣꯛꯈ꯭ꯔꯤꯗꯨꯅꯤ꯫ ꯁꯦ ꯅꯣꯏ ꯄ꯭ꯔꯃꯥꯟ ꯇꯧ꯫ ꯁꯦ ꯃꯅꯤꯄꯨꯔꯒꯤ ꯃꯁꯛ ꯅꯥꯏꯕ ꯂꯤꯗꯔ ꯑꯃꯅ ꯍꯥꯏꯈꯤꯕꯅꯤ, ꯅꯣꯏ ꯄ꯭ꯔꯃꯥꯟ ꯇꯧ, ꯁꯤꯗ ꯌꯨꯡꯉꯝꯃꯦ ꯍꯥꯏꯕꯁꯤꯒꯤ ꯄ꯭ꯔꯃꯥꯟ ꯄꯤ ꯉꯝꯕ꯭ꯔꯥ ꯀꯥꯏꯅ ꯇꯧꯅꯈꯤꯕꯒꯤ ꯚꯤꯗꯤꯑꯣ ꯀ꯭ꯂꯤꯞꯄꯤꯡ ꯑꯩꯈꯣꯏ ꯎꯔꯦꯕ꯫ ꯑꯁꯤꯐꯥꯎ ꯌꯧꯅ ꯉꯁꯥꯏꯒꯤ ꯃꯁꯥꯒꯤ ꯏꯁꯥꯒꯤ ꯏꯪꯈꯣꯜ ꯏꯁꯥꯅ ꯄ꯭ꯔꯣꯇꯦꯛ ꯇꯧꯅꯅꯕ ꯍꯣꯠꯅꯖꯗꯗꯅ, ꯏꯪꯈꯣꯜꯗꯨꯒꯤ ꯁꯔꯨꯛ ꯈꯔ ꯃꯤꯉꯣꯟꯗ ꯄꯤꯊꯣꯛꯈ꯭ꯔꯒ, ꯉꯁꯥꯏꯒꯤ ꯃꯤꯗꯤ ꯂꯧꯁꯤꯟꯅꯅꯕ ꯍꯣꯠꯅꯩ ꯍꯥꯏ, ꯑꯩꯈꯣꯏꯒꯤꯗꯤ ꯄꯤꯊꯣꯛꯈ꯭ꯔꯒ, ꯃꯥꯒꯤ ꯃꯁꯥꯒꯤ ꯃꯆꯤꯟ ꯃꯅꯥꯎꯁꯤꯡ ꯂꯩꯔꯤꯕ ꯃꯐꯝꯗꯨꯗ ꯁꯦꯇꯜ ꯇꯧꯔꯤꯕ ꯃꯤꯁꯤꯡꯗꯨꯅ ꯁꯤꯗ ꯌꯨꯡꯉꯝꯕꯅꯤ, ꯑꯗꯨꯗꯒꯤ ꯍꯣꯡꯗꯣꯛꯈ꯭ꯔꯦ, ꯑꯩꯈꯣꯏ ꯁꯣꯝꯗ ꯆꯪꯁꯤꯜꯂꯛꯑꯦ ꯍꯥꯏꯕꯗꯨ ꯌꯧꯅ ꯍꯥꯏꯔꯐꯥꯎꯗ ꯄ꯭ꯔꯃꯥꯟ ꯇꯧ ꯍꯥꯏꯔꯤꯅꯦꯕ, ꯃꯃꯤꯠꯇ ꯈꯨꯗꯣꯝꯕꯤ ꯊꯤꯜꯂꯒ꯫ ꯁꯤꯒꯤ ꯐꯤꯕꯝꯁꯤꯗꯩꯗ ꯂꯩꯔꯤꯕ ꯂꯤꯗꯔꯁꯤꯡ ꯑꯗꯣ, ꯃꯗꯨꯁꯤꯡꯗꯨ ꯁꯤꯟꯇꯣꯛꯅꯅꯕ ꯑꯃꯁꯨꯡ ꯃꯗꯨꯗ ꯑꯦꯋꯥꯔꯅꯦꯁ ꯄꯤꯅꯅꯕ ꯑꯃꯁꯨꯡ ꯆꯨꯝꯅ, ꯂꯤꯗꯔꯗꯤ ꯐꯠꯇꯕ ꯅꯠꯇꯦ, ꯑꯣꯖꯥ ꯃꯤꯔꯖ, ꯂꯤꯗꯔꯗꯤ ꯂꯣꯏꯅꯃꯛ ꯐꯩ꯫ ꯂꯣꯏꯅꯃꯛ ꯐꯕꯁꯤꯗ ꯁꯤꯁꯇꯦꯝꯁꯤꯅꯅꯦꯕ꯫ ꯁꯦ ꯃꯥꯅ ꯄꯩꯁꯥ ꯃꯌꯥꯝ ꯑꯃ ꯊꯥꯗꯈ꯭ꯔꯦ, ꯃꯤ ꯃꯌꯥꯝ ꯑꯃ ꯃꯥꯏ ꯋꯥꯀꯔ ꯇꯧꯔꯒ ꯐꯨꯅꯈ꯭ꯔꯦ, ꯅꯣꯡꯃꯩ ꯀꯥꯞꯁꯤꯟꯅꯈ꯭ꯔꯦ꯫ ꯃꯗꯨꯒꯨꯝꯕꯒꯤ ꯔꯤꯑꯦꯛꯁꯟꯗꯨꯗꯩꯗ ꯃꯥꯁꯦ ꯄ꯭ꯔꯣꯇꯦꯛ ꯇꯧꯖꯅꯅꯕ ꯑꯃꯁꯨꯡ ꯃꯥꯅ ꯂꯩꯉꯥꯛ ꯁꯦꯝꯃꯀꯥꯟꯗ ꯑꯗꯨꯒꯨꯝꯕ ꯃꯌꯥꯝꯗꯣ ꯍꯟꯖꯤꯟꯅꯅꯕꯒꯤꯗꯃꯛꯇ ꯑꯃꯁꯨꯡ ꯃꯥꯒꯤ ꯋꯥꯀꯔ ꯃꯌꯥꯝꯅ ꯋꯥꯈ꯭ꯔꯤꯁꯤꯡꯗꯣ, ꯃꯗꯨꯗ ꯊꯥꯗꯈ꯭ꯔꯤꯕ ꯋꯥꯖꯥꯎ, ꯃꯗꯨꯗ ꯆꯥꯈ꯭ꯔꯤꯕ ꯑꯩꯈꯣꯏꯒꯤ ꯁꯤꯡꯒꯥꯏꯕꯥꯛ, ꯑꯗꯨꯒꯨꯝꯕ ꯃꯌꯥꯝꯗꯨꯒꯤ ꯆꯍꯤ 5 ꯑꯗꯨꯗꯗꯤ ꯃꯥꯒꯤ ꯃꯔꯨꯝ ꯊꯨꯞꯄꯒ ꯆꯥꯎꯖꯅꯤꯡ ꯇꯥꯕꯅꯤ꯫ ꯆꯥꯎꯅꯅꯕꯗ ꯋꯥꯖꯥꯎ ꯉꯥꯡꯉꯛꯀꯅꯤ꯫ ꯑꯗꯒꯤꯗꯤ ꯃꯥꯒ ꯃꯇꯝꯗꯨꯗ ꯃꯔꯩ ꯇꯧꯅꯈꯤꯕ ꯃꯤꯗꯣ ꯈꯔ ꯃꯥꯅ ꯎꯁꯤꯠꯇꯕ ꯊꯧꯑꯣꯏꯗꯕ ꯃꯌꯥꯝ ꯑꯃ ꯆꯠꯂꯛꯀꯅꯤ꯫ ꯁꯣꯁꯥꯏꯇꯤꯁꯦ ꯑꯟꯔꯦꯁ ꯑꯣꯏꯕ, ꯂꯣꯀꯦꯜꯒꯤ ꯑꯣꯏꯅ ꯌꯦꯡꯉꯛꯄ ꯃꯇꯝꯗ ꯑꯟꯔꯦꯁ ꯑꯣꯏꯕ ꯁꯤꯆꯨꯋꯦꯁꯟ ꯑꯃ ꯃꯁꯥꯅ ꯂꯥꯛꯇꯥꯕꯅꯤ꯫ ꯀꯔꯤꯒꯤꯅꯣ ꯍꯥꯏꯕ ꯃꯇꯝꯗ ꯍꯥꯏꯔꯤꯕ ꯏꯂꯦꯛꯁꯟꯒꯤ ꯃꯇꯝꯗꯨꯗ ꯃꯃꯤꯁꯦ ꯐꯖꯅ ꯁꯦꯡꯈꯤꯗ꯭ꯔꯕꯅꯤꯅ꯫ ꯍꯧꯖꯤꯛ ꯂꯥꯛꯀꯗꯣꯏꯗꯤ ꯀꯩꯅꯣ ꯍꯥꯏꯕꯗ ꯍꯧꯖꯤꯛꯀꯤ ꯏꯂꯦꯛꯁꯟꯒꯤ ꯃꯇꯝꯁꯦ ꯁꯤꯗꯩꯗ ꯑꯩꯈꯣꯏ ꯂꯩꯔꯤꯕ ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯁꯤꯅ ꯑꯩꯅ ꯍꯥꯏꯖꯅꯤꯡꯕꯗꯤ ꯂꯩꯀꯥꯏ ꯂꯩꯀꯥꯏꯒꯤ ꯑꯣꯏꯅ ꯄꯩꯁꯥ ꯌꯦꯟꯕ ꯌꯥꯔꯣꯏ, ꯌꯨꯔꯦꯝ ꯊꯛꯄ ꯌꯥꯔꯣꯏ, ꯁꯥ ꯑꯔꯦꯝꯕ ꯆꯥꯕ ꯌꯥꯔꯣꯏ꯫ ꯁ꯭ꯋꯥꯏꯁꯤꯗꯩꯗ ꯑꯗꯨꯒ ꯆꯞ ꯆꯥꯅ ꯅꯁꯥ ꯅꯁꯥꯒꯤ ꯐ꯭ꯔꯦꯟꯆꯥꯏꯁꯇꯣ ꯃꯗꯨꯗꯨ ꯑꯦꯟꯖꯣꯏ ꯇꯧꯕꯤꯌꯨ꯫ ꯑꯗꯨꯒ ꯑꯐꯕ ꯃꯤ ꯊꯥꯒꯠꯁꯤ꯫ ꯑꯗꯨꯒ ꯀꯔꯤꯒꯨꯝꯕꯗ ꯃꯥꯅ ꯐꯠꯇꯕ ꯇꯧꯔꯛ ꯇꯥꯔꯒꯗꯤ ꯅꯉꯣꯟꯗꯒꯤ ꯑꯩꯈꯣꯏꯅ ꯁꯤꯀꯤ ꯑꯃ ꯆꯥꯈꯤꯕ꯭ꯔꯣ? ꯑꯗꯨꯅ ꯃꯔꯝ ꯑꯣꯏꯔꯒ ꯁꯤ ꯇꯧꯗꯕ ꯌꯥꯔꯣꯏ ꯍꯥꯏꯗꯅ ꯃꯅꯥ ꯂꯩꯔ ꯂꯩꯔ ꯁꯤꯟꯅꯕ ꯌꯥꯅꯦꯕ꯫ ꯑꯗꯣ ꯍꯧꯖꯤꯛꯇꯤ ꯀꯩꯗꯧꯔꯦ? ꯃꯉꯣꯟꯗ ꯄꯩꯁꯥ ꯂꯧꯊꯣꯛꯑꯔꯦ, ꯂꯨꯄꯥ ꯑꯩꯈꯣꯏꯒꯤ ꯊꯤꯀꯥꯒꯤ ꯀꯟꯇ꯭ꯔꯦꯛ ꯂꯧꯁꯜꯂꯨꯔꯦ, ꯑꯗꯨꯒꯤ ꯑꯃꯨꯛ ꯂꯨꯄꯥ ꯂꯥꯈ 1 ꯂꯧꯁꯜꯂꯨꯔꯦ, 50,000 ꯂꯧꯁꯜꯂꯨꯔꯦ꯫ ꯏꯚꯟ ꯍꯧꯖꯤꯛ ꯂꯩꯔꯤꯕꯁꯤꯅꯤ ꯁꯦ, ꯃꯤ ꯑꯃꯃꯝꯗ 10,000 10,000ꯗꯣ, ꯚꯣꯠ ꯑꯃꯃꯝꯗ, ꯚꯣꯇꯔ ꯑꯃꯃꯝꯗ 10,000 10,000 ꯄꯤꯕꯗ ꯚꯣꯇꯔ 15,000 ꯐꯪꯒꯦ ꯍꯥꯏ ꯇꯥꯔꯒꯗꯤ ꯂꯥꯈ, ꯀ꯭ꯔꯣꯔ 15ꯁꯦ ꯅꯉꯣꯟꯗ ꯁꯤꯟꯅꯔꯒꯦ꯫ ꯑꯗꯨꯒ ꯅꯣꯏꯒꯤ ꯀꯦꯟꯗ꯭ꯔꯁꯤꯒꯤ ꯑꯣꯏꯅ ꯂꯣꯏꯅꯃꯛꯁꯦ ꯑꯩꯉꯣꯟꯗ ꯚꯣꯠ ꯄꯤꯍꯟꯕ ꯉꯝꯒꯗ꯭ꯔꯥ ꯍꯥꯏꯕꯒꯤ ꯁꯤꯆꯨꯋꯦꯁꯟꯁꯦ ꯂꯥꯛꯈ꯭ꯔꯕꯅꯤꯅ, ꯃꯗꯨꯗ ꯂꯧꯁꯤꯟꯈꯤꯕ ꯄꯩꯁꯥ ꯃꯌꯥꯝꯗꯣ ꯑꯩꯅ ꯁꯦ ꯑꯣꯖꯥ ꯃꯤꯔꯥꯖꯇꯒꯤ ꯂꯧꯔꯦ ꯄꯩꯁꯥꯁꯦ꯫ ꯃꯤꯔꯥꯖ ꯑꯗꯨꯝ ꯚꯣꯠ ꯀꯥꯔꯀꯥꯟꯁꯤꯗꯩꯗ ꯑꯩꯅ ꯃꯤꯔꯥꯖꯇ ꯀꯔꯝꯕ ꯁ꯭ꯇ꯭ꯔꯥꯏꯛ ꯇꯧꯕ ꯉꯝꯗꯣꯔꯤꯕꯅꯣ? ꯑꯗꯨꯅꯦ ꯄ꯭ꯔꯖꯥ ꯃꯌꯥꯝꯒꯤ ꯚꯣꯏꯁꯁꯦ ꯇꯧꯗꯕ ꯌꯥꯗꯅ ꯇꯧꯔꯤꯕꯅꯤ, ꯁꯥꯔ꯫ ꯑꯗꯨꯅ ꯑꯩꯈꯣꯏ ꯑꯗꯨꯝ ꯔꯦꯂꯤ ꯈꯔ ꯆꯠꯀꯦ, ꯁꯤꯠ ꯏꯟ ꯄ꯭ꯔꯣꯇꯦꯁ ꯈꯔ ꯇꯧꯒꯦꯀꯣ, ꯅꯣꯏꯁꯨ ꯈꯔ ꯐꯨꯔꯛꯎ, ꯀꯩꯁꯨ ꯀꯥꯏꯗꯦ꯫ ꯑꯗꯨꯒ ꯑꯗꯨꯝ ꯌꯥꯅ ꯌꯥꯅꯕ ꯇꯧꯔꯒ ꯑꯩꯈꯣꯏꯁꯨ ꯁꯤꯚꯤꯜ ꯁꯣꯁꯥꯏꯇꯤ ꯑꯣꯔꯒꯅꯥꯏꯖꯦꯁꯟ ꯑꯣꯏꯅ ꯂꯩꯖꯔꯨꯔꯕꯅꯤꯅ ꯑꯩꯈꯣꯏ ꯄ꯭ꯔꯖꯥꯁꯤꯡꯁꯤꯒꯤꯗꯤ ꯃꯊ꯭ꯋꯥꯏ ꯅꯨꯡꯉꯥꯏꯇ꯭ꯔꯤꯁꯦ ꯑꯩꯈꯣꯏꯁꯨ ꯈꯔ ꯑꯩꯈꯣꯏ ꯎꯠꯇꯕ ꯌꯥꯗꯦ ꯀ ꯍꯥꯏꯕꯒꯤ ꯃꯑꯣꯡ ꯑꯃꯗ ꯉꯁꯥꯏ ꯃꯉꯝ ꯏꯁꯥꯟ ꯁꯥꯟꯗꯅ ꯆꯍꯤ 5ꯁꯤꯗ ꯁ꯭ꯇ꯭ꯔꯥꯏꯛ ꯐꯅ ꯇꯧꯅꯤ, ꯕꯟ ꯐꯅ ꯇꯧꯅꯤ, ꯁꯤꯠ ꯏꯟ ꯄ꯭ꯔꯣꯇꯦꯁ ꯐꯅ ꯇꯧꯅꯤ, ꯑꯗꯨꯏꯁꯨ ꯄ꯭ꯔꯣꯕ꯭ꯂꯦꯝꯗꯨꯗꯤ ꯑꯟꯁꯦꯇꯜ ꯇꯧꯔꯒ ꯂꯩꯔꯛꯏꯁꯦ ꯀꯔꯤꯒꯤꯅꯣ ꯍꯥꯏꯕꯗ ꯑꯩꯅ ꯆꯥꯁꯟꯈꯤꯕ ꯑꯗꯨꯒꯨꯝꯕ ꯐꯠꯇꯕ ꯍꯨ ꯃꯌꯥꯝꯗꯣ, ꯆꯍꯤ ꯅꯣꯡꯃ ꯅꯤꯅꯤ ꯈꯛꯁꯤꯗ ꯆꯥꯁꯟꯈꯤꯕ ꯂꯨꯄꯥ 5,000ꯒꯤ 10ꯒꯤ ꯍꯨꯗꯣ, ꯃꯗꯨꯗꯨꯅ ꯀꯩꯗꯧꯔꯛꯀꯅꯤ ꯍꯥꯏꯕ ꯃꯇꯝꯗ ꯆꯍꯤ 5ꯁꯤꯗ ꯔꯤꯑꯦꯛꯁꯟ ꯂꯥꯛꯄꯅꯦꯕ꯫ ꯑꯩ ꯏꯁꯥꯁꯦ ꯀꯥꯊꯦꯔꯛꯄꯅꯤ, ꯃꯨꯁꯤꯟ ꯃꯨꯁꯤꯜꯂꯛꯄꯅꯤ ꯑꯃꯁꯨꯡ ꯁꯤꯗꯣꯔꯤꯕꯅꯤ ꯑꯩꯁꯦ꯫ ꯑꯗꯨꯅ ꯑꯁꯤꯒꯨꯝꯕ ꯐꯤꯕꯝ ꯃꯌꯥꯝꯁꯦ ꯁꯦꯇꯜ ꯇꯧꯍꯧꯒꯦ ꯍꯥꯏ ꯇꯥꯔꯒꯗꯤ ꯀꯩꯗꯧꯕ ꯇꯥꯏ? ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯁꯤꯅ ꯌꯥꯝꯅ right time, right situation, right environmentꯇ ꯍꯥꯏꯔꯤꯕ terrorization in politics, criminalization in politics and the commercialization in politicsꯁꯦ, ꯃꯁꯤꯒꯤ ꯗꯥꯏꯅꯥꯃꯤꯛꯁ ꯑꯍꯨꯝꯁꯦ ꯆꯞꯄꯒ, ꯉꯛꯊꯤ ꯆꯞꯄꯒ ꯑꯩꯈꯣꯏ ꯃꯦꯠꯊꯠꯂꯒ ꯃꯥꯡꯍꯟꯕ ꯇꯥꯔꯒꯗꯤ ꯑꯩꯈꯣꯏ ꯃꯅꯤꯄꯨꯔꯒꯤ ꯐꯤꯕꯝꯁꯦ ꯔꯦꯀꯣꯔꯠ ꯊꯨꯒꯥꯏꯔ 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 ꯂꯥꯛꯄꯁꯦ ꯃꯅꯤꯡꯂꯣꯝꯗ ꯁꯨꯝ ꯆꯠꯂꯦ, ꯃꯅꯤꯡ ꯁꯨꯝ ꯍꯜꯂꯦ꯫ ꯑꯗꯨꯗꯨꯅ ꯁꯤꯒꯤ ꯐꯤꯕꯝꯁꯤꯗ ꯂꯥꯛꯇꯥꯔꯒꯗꯤ ꯃꯅꯤꯄꯨꯔ ꯈꯨꯟꯅꯥꯏꯁꯦ ꯃꯨꯠꯈꯤꯕ ꯍꯥꯏꯕꯁꯤꯗꯤ ꯁꯣꯏꯗꯦ꯫ ꯃꯔꯝ ꯑꯗꯨꯅ ꯁꯤꯚꯤꯜ ꯁꯣꯁꯥꯏꯇꯤ ꯑꯣꯔꯒꯅꯥꯏꯖꯦꯁꯟꯁꯤꯡ, ꯍꯥꯟꯅꯒꯤ ꯂꯩꯔꯝꯕ ꯑꯔꯤꯕꯁꯤꯡꯅ ꯑꯩꯈꯣꯏ ꯃꯁꯤꯗꯤ ꯑꯩꯈꯣꯏ ꯇꯧꯍꯩꯗꯦ, ꯑꯩꯈꯣꯏꯒꯤ ꯄ꯭ꯔꯣꯇꯣꯀꯣꯜꯗ ꯌꯥꯎꯗꯦ ꯍꯥꯏꯔꯒꯗꯤ ꯑꯅꯧꯕ ꯃꯈꯜꯒꯤ ꯁꯤꯚꯤꯜ ꯁꯣꯁꯥꯏꯇꯤ ꯑꯣꯔꯒꯅꯥꯏꯖꯦꯁꯟ ꯁꯦꯝꯕꯤꯔꯒ ꯍꯥꯏꯔꯤꯕ ꯚꯣꯠꯀꯤ ꯃꯇꯝꯁꯦ ꯊꯤꯡꯉꯦꯟꯗ ꯇꯥꯏꯅꯕ ꯍꯥꯏꯕꯗꯣ ꯑꯃꯨꯛꯇꯪ ꯇꯥꯏꯅꯁꯤ, ꯃꯔꯥ ꯃꯎ ꯌꯥꯎꯅ ꯐꯨꯛꯁꯤ, ꯃꯇꯝ ꯑꯗꯨꯗ ꯄꯥꯝꯕꯤꯗꯣ ꯑꯃꯨꯛ ꯍꯟꯅ ꯍꯧꯒꯠꯂꯛꯑꯣꯏ꯫ ꯑꯗꯨ ꯅꯠꯇꯗꯅ ꯃꯁꯥ ꯈꯛ ꯊꯥꯅꯤ꯫ ꯄꯥꯝꯕꯤꯗꯣ ꯍꯧꯈ꯭ꯔꯕ ꯃꯇꯨꯡꯗ ꯈꯣꯡꯅꯥꯡ ꯄꯥꯝꯕꯤ ꯑꯆꯧꯕ ꯕꯟꯌꯥꯟ ꯇ꯭ꯔꯤ ꯑꯃꯒꯤ ꯃꯇꯧꯒꯨꯝꯅ ꯍꯧꯒꯠꯂꯛꯑꯀꯥꯟꯗ ꯃꯁꯥ ꯈꯛ ꯊꯥꯅꯤ ꯍꯥꯏꯕꯗꯨꯅꯗꯤ ꯄꯥꯝꯕꯤ ꯑꯗꯨ ꯀꯩꯗꯧꯅꯨꯡꯗ ꯍꯥꯠꯄ ꯉꯝꯃꯣꯏ ꯍꯥꯏꯕꯁꯦ ꯑꯣꯀꯦ, ꯁꯥꯔ꯫ ꯊꯝꯖꯒꯦ꯫ ꯁꯥꯔ, ꯄꯣꯜ ꯑꯦꯅꯥꯂꯥꯏꯁꯤꯁꯇ ꯑꯃꯨꯛ ꯑꯩ ꯃꯤꯠꯌꯦꯡ ꯊꯝꯖꯔꯛꯀꯦ꯫ ꯑꯗꯨꯒ ꯀꯣꯟꯁꯇꯤꯇ꯭ꯋꯦꯟꯁꯤ ꯑꯃ ꯑꯗꯨꯒ ꯗꯤꯁꯇ꯭ꯔꯤꯛ ꯑꯃꯁꯨ ꯑꯣꯏꯕ ꯖꯤꯔꯤꯕꯥꯝ ꯑꯦꯁꯦꯝꯕ꯭ꯂꯤ ꯀꯣꯟꯁꯇꯤꯇ꯭ꯋꯦꯟꯁꯤꯁꯦ ꯑꯩꯈꯣꯏ ꯃꯌꯥꯝꯅꯁꯨ ꯃꯄꯨꯡ ꯑꯣꯏꯅ ꯌꯥꯝꯅ ꯏꯝꯄꯣꯔꯇꯦꯟ ꯑꯣꯏꯅ ꯌꯦꯡꯕꯁꯦ, ꯃꯔꯝꯗꯤ ꯖꯤꯔꯤꯕꯥꯝꯒꯤꯁꯤ ꯌꯥꯝ ꯁꯤꯒꯅꯤꯐꯤꯀꯦꯟ ꯑꯣꯏꯕ ꯑꯦꯔꯤꯌꯥ ꯑꯃꯈꯛ ꯑꯣꯏꯕ, ꯃꯁꯤꯗ ꯖꯤꯔꯤꯕꯥꯝ ꯗꯤꯁꯇ꯭ꯔꯤꯛꯀꯤ ꯃꯅꯨꯡ ꯆꯟꯅ ꯂꯩꯕ, ꯑꯗꯨꯒ ꯖꯤꯔꯤꯕꯥꯝ ꯑꯦꯁꯦꯝꯕ꯭ꯂꯤ ꯀꯣꯟꯁꯇꯤꯇ꯭ꯋꯦꯟꯁꯤꯁꯤꯗ ꯃꯤꯈꯜ ꯊꯦꯡꯅꯔꯤꯕꯁꯤ ꯍꯧꯖꯤꯛ ꯍꯧꯖꯤꯛꯀꯤ ꯁꯤꯇꯤꯡ MLAꯁꯤ ꯖꯅꯇꯥ ꯗꯜ ꯌꯨꯅꯥꯏꯇꯦꯗꯀꯤ ꯁ꯭ꯔꯤ ꯑꯁꯕꯨꯗꯤꯟ, ꯑꯗꯨꯒ ꯚꯥꯔꯇꯤꯌ ꯖꯅꯇꯥ ꯄꯥꯔꯇꯤꯒꯤ ꯀꯦꯟꯗꯤꯗꯦꯠꯅ ꯅꯃꯩꯔꯥꯛꯄꯝ ꯕꯨꯙꯆꯟꯗ꯭ꯔ, ꯑꯗꯨꯒ ꯅꯦꯁꯅꯦꯜ ꯄꯤꯄꯜꯁ ꯄꯥꯔꯇꯤ, NPPꯒꯤ ꯀꯦꯟꯗꯤꯗꯦꯠꯁꯤꯅ ꯃꯀꯛꯃꯌꯨꯝ ꯑꯕꯥꯁ ꯈꯥꯟ, ꯑꯗꯨꯒ ꯏꯟꯗꯤꯌꯟ ꯅꯦꯁꯅꯦꯜ ꯀꯣꯡꯒ꯭ꯔꯦꯁꯀꯤ ꯀꯦꯟꯗꯤꯗꯦꯠꯁꯤꯅ ꯕꯗꯨꯔ ꯔꯍꯃꯥꯟ꯫ ꯄꯨꯟꯅ ꯃꯄꯨꯡ ꯑꯣꯏꯅ ꯀꯦꯟꯗꯤꯗꯦꯠ ꯃꯔꯤꯅ ꯂꯝꯕꯥ ꯇꯧꯅꯔꯤ꯫ ꯍꯥꯏꯔꯤꯕ ꯀꯦꯟꯗꯤꯗꯦꯠꯁꯤꯡꯁꯤꯒꯤ ꯄꯣꯂꯤꯇꯤꯀꯦꯜ ꯄꯥꯔꯇꯤ ꯃꯌꯥꯝꯁꯦ ꯍꯟꯗꯛꯀꯤ ꯏꯂꯦꯛꯁꯟꯁꯤꯗ ꯌꯥꯝ ꯆꯥꯎꯅ ꯊꯧꯗꯥꯡ ꯂꯧꯔꯤꯕ ꯄꯣꯂꯤꯇꯤꯀꯦꯜ ꯄꯥꯔꯇꯤꯅꯤ ꯃꯄꯨꯡ ꯑꯣꯏꯅ꯫ ꯁꯥꯔ, ꯀꯃꯥꯏꯅ ꯌꯦꯡꯉꯤ ꯃꯁꯤꯒꯤ ꯋꯤꯅꯤꯡ ꯄ꯭ꯔꯣꯁꯄꯦꯛ? ꯑꯗꯨꯒ ꯑꯗꯨꯝ ꯉꯁꯥꯏꯒꯤ ꯀꯩꯅꯣꯒꯤ ꯑꯁꯕꯨꯗꯤꯟꯒꯤꯁꯨ ꯑꯗꯨꯝ ꯐꯖꯩ꯫ ꯑꯗꯣ ꯃꯥꯁꯦ ꯃꯌꯦꯛꯀꯤꯗꯤ BJPꯗ ꯑꯩꯈꯣꯏꯒꯤ ꯆꯪꯁꯤꯟꯖꯗꯅ ꯍꯥꯟꯅ ꯏꯟꯗꯤꯄꯦꯟꯗꯦꯟꯠꯇ ꯁꯤꯇꯤꯡ MLA ꯑꯣꯏꯅ ꯂꯩꯔꯒ ꯑꯩꯈꯣꯏꯒꯤ ꯀꯩꯅꯣꯗ BJPꯗ ꯆꯪꯁꯤꯟꯖꯗꯅ BJPꯅ ꯑꯆꯧꯕ ꯄꯥꯔꯇꯤꯅꯤ ꯀꯥꯏꯅ ꯈꯟꯖꯔꯒ ꯃꯗꯨ ꯇꯧꯔꯝꯕꯅꯤ꯫ ꯑꯗꯨ ꯇꯤꯀꯦꯠ ꯐꯪꯈꯤꯗ꯭ꯔꯦ꯫ ꯑꯗꯨ ꯇꯤꯀꯦꯠ ꯐꯪꯗꯕꯗꯨꯅ ꯃꯔꯝ ꯑꯣꯏꯔꯒ ꯁꯣꯝ ꯅꯥꯀꯟꯗ ꯃꯥꯅ JDUꯗ ꯀꯩꯗ ꯑꯩꯈꯣꯏ ꯆꯣꯡꯉꯛꯇꯅ ꯇꯧꯔꯤꯅꯤ꯫ ꯑꯗꯣ ꯃꯥꯒꯤꯁꯨ ꯑꯩꯈꯣꯏꯒꯤ ꯁꯤꯗꯤ ꯗꯣꯜꯒꯤꯁꯤꯗꯤ ꯃꯤꯅ ꯍꯥꯏꯕ ꯂꯩ, ꯗꯣꯜ ꯑꯆꯧꯕꯅꯤ, ꯅꯦꯁꯅꯦꯜ ꯄꯥꯔꯇꯤꯅꯤ, ꯑꯩꯈꯣꯏ ꯌꯥꯝ ꯆꯥꯎꯕ ꯕꯤꯒ ꯑꯩꯈꯣꯏꯒꯤ ꯄꯥꯔꯇꯤ, ꯄꯣꯂꯤꯇꯤꯀꯦꯜ ꯄꯥꯔꯇꯤ ꯑꯃꯅꯤ꯫ ꯃꯔꯝ ꯑꯗꯨꯅ ꯕꯤꯒ ꯄꯣꯂꯤꯇꯤꯀꯦꯜ ꯄꯥꯔꯇꯤꯒꯤ ꯑꯦꯁꯄꯦꯛꯇ ꯑꯩꯈꯣꯏꯗ ꯚꯣꯠ ꯄꯤꯔꯛꯀꯅꯤ ꯀꯥꯏꯅ ꯍꯥꯏꯕ ꯋꯥꯈꯜ ꯈꯟꯖꯕꯁꯨ ꯂꯩ꯫ ꯃꯗꯨ ꯑꯩꯈꯣꯏꯒꯤ ꯇꯣꯜ ꯀ꯭ꯂꯦꯝꯅꯤ, ꯌꯥꯝ ꯍꯦꯟꯅ ꯆꯥꯎꯅ ꯀ꯭ꯂꯦꯝ ꯇꯧꯕꯒꯤ ꯋꯥꯅꯤ꯫ ꯃꯁꯤ ꯉꯁꯤꯃꯛꯇꯗ ꯑꯩꯈꯣꯏꯒꯤ ꯍꯩꯔꯣꯛꯀꯤ ꯉꯁꯥꯏꯒꯤ ꯀꯩꯅꯣꯅ, ꯑꯩꯈꯣꯏꯒꯤ ꯔꯥꯙꯦꯁ꯭ꯌꯥꯝꯅ ꯑꯩꯈꯣꯏ BJPꯁꯦ ꯑꯆꯧꯕ ꯄꯣꯂꯤꯇꯤꯀꯦꯜ ꯄꯥꯔꯇꯤ ꯑꯃꯅꯤ, ꯃꯌꯥꯝꯅ ꯄꯥꯝꯃꯤ ꯀꯥꯏ ꯍꯥꯏꯕ ꯂꯩ꯫ ꯑꯗꯨꯒꯤ ꯄꯣꯂꯤꯇꯤꯀꯦꯜ ꯄꯥꯔꯇꯤ ꯆꯥꯎꯕ ꯅꯠꯇ꯭ꯔꯒ ꯄꯤꯛꯄ ꯍꯥꯏꯕꯁꯦ ꯀꯔꯤꯅꯣ ꯑꯣꯜꯂꯤꯅꯣ? ꯁꯦ ꯃꯤꯖꯔꯤꯡ ꯇꯦꯞꯁꯦ ꯑꯩꯈꯣꯏ ꯀꯔꯝꯕ ꯁ꯭ꯀꯦꯜ ꯁꯤꯖꯤꯟꯅꯕꯖꯥꯠꯅꯣ? ꯑꯗꯣ ꯀꯣꯡꯒ꯭ꯔꯦꯁꯅ ꯌꯥꯝ ꯄꯤꯛꯄ꯭ꯔꯥ ꯆꯥꯎꯕ꯭ꯔꯥ? ꯀꯣꯡꯒ꯭ꯔꯦꯁꯁꯦ ꯁꯥꯃꯨ ꯑꯃꯨꯛ ꯆꯥꯎꯔꯝꯕꯁꯤꯅ ꯃꯌꯥꯡ ꯀꯪꯒꯦ ꯀꯪꯉꯕꯗ ꯏꯔꯣꯏ ꯑꯃꯨꯛꯇꯤ ꯆꯥꯎꯏ ꯍꯥꯏꯕꯗꯨꯅꯤ꯫ ꯑꯗ ꯏꯔꯣꯏꯅ ꯆꯥꯒꯦ ꯆꯥꯁꯜꯂꯕꯗ ꯏꯔꯣꯏꯗꯩ ꯈꯤꯇꯪ ꯍꯦꯟꯗꯧ ꯃꯉꯥꯏ, ꯁꯥꯃꯨ ꯌꯧꯔꯣꯏ ꯀꯩꯁꯨ꯫ ꯑꯗꯨꯃꯥꯏꯅ BJPꯁꯦ ꯌꯥꯝ ꯆꯥꯎꯏ ꯍꯥꯏꯔꯤꯁꯦ ꯆꯍꯤ 5-10 ꯄꯥꯏꯔꯛꯄꯁꯤꯗ ꯆꯥꯎꯏ ꯍꯥꯏꯔꯤꯕ꯭ꯔꯥ? ꯑꯗꯩ ꯀꯣꯡꯒ꯭ꯔꯦꯁꯅ ꯄꯤꯛꯏ ꯍꯥꯏꯔꯤꯁꯤꯅ ꯀꯔꯤꯗ ꯍꯥꯏꯔꯤꯅꯣ? ꯑꯗꯨꯅ ꯑꯊꯣꯏ ꯑꯍꯦꯟꯁꯤꯗꯤ ꯅꯦꯁꯅꯦꯜ ꯄꯥꯔꯇꯤ ꯉꯥꯛꯇꯅꯤ, ꯃꯣꯏꯁꯦ ꯑꯗꯨꯝ ꯆꯥꯎꯕ ꯉꯥꯛꯇꯅꯤ꯫ ꯆꯍꯤ ꯀꯌꯥ ꯃꯅꯝ ꯂꯩꯕꯥꯛ ꯇꯥꯔꯛꯇꯕꯅꯤ ꯀꯣꯡꯒ꯭ꯔꯦꯁꯁꯦ꯫ ꯑꯗꯨꯝ ꯀꯣꯡꯒ꯭ꯔꯦꯁꯀꯤ ꯆꯥꯎꯕꯒꯤ ꯆꯥꯡꯁꯦ ꯍꯟꯊꯅꯤ ꯍꯥꯏꯕꯗꯤ ꯊꯥꯖꯗꯦ꯫ ꯀꯣꯡꯒ꯭ꯔꯦꯁ ꯃꯨꯛꯇ ꯚꯥꯔꯠ ꯅꯠꯇ꯭ꯔꯒ ꯃꯅꯤꯄꯨꯔ ꯃꯨꯛꯇ ꯚꯥꯔꯠ ꯑꯅ ꯑꯩꯈꯣꯏ ꯀꯣꯡꯒ꯭ꯔꯦꯁ ꯃꯨꯛꯇ ꯃꯅꯤꯄꯨꯔ ꯍꯥꯏꯕꯁꯦ, ꯁꯤꯒꯨꯝꯕ ꯄꯣꯠꯁꯦ ꯑꯦꯄ꯭ꯂꯥꯏ ꯇꯧꯔꯛꯄ ꯃꯇꯝꯗ, ꯍꯣꯏ, ꯑꯩꯈꯣꯏꯅꯕꯨꯗꯤ ꯀ꯭ꯂꯦꯝ ꯃꯌꯥꯝ ꯇꯧꯏ BJPꯒꯤ ꯃꯥꯏꯀꯩꯗꯒꯤ, ꯑꯗꯨ ꯄꯨꯔꯥ ꯑꯣꯏꯅ ꯃꯨꯊꯠꯄꯗꯤ ꯀꯩꯗꯧꯗ ꯉꯝꯃꯣꯏ꯫ ꯍꯧꯖꯤꯛ ꯂꯥꯛꯏꯗꯤ ꯀꯩꯅꯣ, ꯗꯥꯏꯃꯦꯟꯁꯟꯗꯤ ꯀꯩꯅꯣ ꯍꯥꯏꯕꯗ, ꯑꯁꯤꯒꯨꯝꯕ ꯃꯈꯜꯒꯤ ꯃꯥꯒꯤ ꯃꯥꯒꯤ ꯄꯥꯔꯇꯤꯁꯤꯡꯅ ꯑꯩꯈꯣꯏꯅ ꯑꯦꯕꯁꯣꯂꯨꯠ ꯃꯦꯖꯣꯔꯤꯇꯤ ꯐꯪꯅꯤ, ꯑꯩꯈꯣꯏꯅ ꯉꯁꯥꯏꯒꯤ 20 ꯄ꯭ꯂꯁꯇ ꯀꯥꯒꯅꯤ, ꯑꯩꯈꯣꯏꯅ ꯑꯗꯨꯗ ꯀꯥꯅꯤꯅ ꯀ꯭ꯂꯦꯝ ꯐꯅ ꯇꯧꯖꯔꯒꯁꯨ, ꯑꯩ ꯍꯥꯏꯔꯤꯕ ꯉꯁꯥꯏꯒꯤ ꯖꯤꯔꯤꯒꯤ ꯂꯥꯛꯏꯕ ꯄꯣꯠꯁꯤꯗꯩꯗ ꯑꯁꯥꯕꯨꯗꯤꯟꯒꯤꯁꯨ ꯆꯥꯟꯁꯦꯁꯁꯤ ꯌꯥꯝ ꯆꯥꯎꯅ ꯂꯩ꯫ ꯇꯧꯕꯇꯕꯨ BJPꯒꯤꯁꯨ ꯃꯥꯅ ꯔꯨꯂꯤꯡꯗ ꯂꯩꯕꯅꯤꯅ ꯃꯥꯒꯤꯁꯨ ꯁꯦꯟ ꯍꯩꯗꯕꯅꯤ ꯈꯪꯗꯦ, ꯑꯗꯩ ꯁꯛꯇꯤꯅꯅꯤ ꯈꯪꯗꯦ, ꯑꯃꯅꯤ ꯈꯪꯗꯦ ꯇꯧꯔꯛꯄꯅꯤꯅ, ꯉꯁꯥꯏꯒꯤ ꯍꯥꯟꯅꯒꯤ ꯔꯨꯂꯤꯡꯗ ꯂꯩꯕꯅꯤꯅ ꯃꯈꯣꯏꯒꯤꯁꯨ ꯑꯩꯈꯣꯏꯒꯤ ꯍꯥꯏꯔꯤꯕ ꯑꯦꯁꯄꯦꯛꯁꯦ ꯅꯦꯛ ꯇꯨ ꯅꯦꯛ ꯀꯝꯄꯤꯇꯤꯁꯟꯁꯦ ꯑꯗꯨꯝ ꯂꯥꯛꯀꯅꯤ꯫ JDUꯒꯤꯁꯨ ꯃꯉꯥꯏ ꯑꯩꯈꯣꯏ ꯑꯗꯨꯝ ꯆꯪꯁꯤꯜꯂꯛꯀꯅꯤꯅ ꯈꯜꯂꯤ꯫ ꯇꯧꯕꯇꯕꯨ ꯑꯁꯥꯕꯨꯗꯤꯟꯒꯤ ꯆꯥꯟꯁꯦꯁꯁꯦ ꯑꯗꯨꯝ ꯈꯔ ꯋꯥꯡꯅ ꯂꯩꯕ꯭ꯔꯥ ꯍꯥꯏꯗꯅ ꯑꯩ ꯈꯟꯖꯩ꯫ ꯑꯗꯨꯒ ꯂꯩꯔꯤꯕ ꯄꯣꯠꯁꯤꯗ ꯃꯣꯃꯦꯟꯇꯝ ꯃꯌꯥꯝꯁꯤꯗꯩꯗ ꯀꯩꯗꯧꯒꯦ ꯍꯥꯏꯕ ꯃꯇꯝꯗ, ꯍꯧꯖꯤꯛꯇꯤ ꯂꯥꯛꯏꯕ ꯄꯣꯜ ꯁꯤꯅꯦꯔꯤꯑꯣꯁꯤꯗꯩꯗ ꯁꯦ BJPꯒꯤ ꯑꯣꯏꯅ ꯌꯦꯡꯉꯛꯄꯗ BJPꯒꯤꯁꯦ 20 ꯇꯨ 15, 25 ꯁ꯭ꯋꯥꯏꯒꯤ ꯆꯥꯡꯗ ꯀꯥꯒꯗ꯭ꯔꯥ ꯍꯥꯏꯅ ꯑꯩꯒꯤ ꯑꯣꯕꯖꯥꯔꯕꯦꯁꯟꯅꯤ꯫ 20ꯗꯒꯤꯅ ꯃꯦꯛꯁꯤꯃꯝꯗ 25 ꯐꯥꯎ ꯂꯥꯛꯀꯗ꯭ꯔꯥ ꯍꯥꯏꯅ ꯈꯟꯖꯩ꯫ ꯑꯗꯨꯒ ꯀꯣꯡꯒ꯭ꯔꯦꯁꯀꯤ ꯑꯣꯏꯅ 15 ꯇꯨ 20 ꯁ꯭ꯋꯥꯏꯒꯤ ꯔꯦꯟꯖꯇ ꯂꯥꯛꯀꯗ꯭ꯔꯥꯅ ꯈꯜꯂꯤ꯫ ꯑꯗꯨꯒ NPFꯀꯤ ꯃꯔꯤ ꯃꯉꯥ ꯁꯨꯃꯥꯏꯅ ꯀꯥꯔꯕ ꯌꯥꯏ꯫ ꯑꯗꯨꯒ ꯑꯩꯈꯣꯏꯒꯤ ꯍꯧꯖꯤꯛ JDUꯒꯤ ꯑꯅꯤ ꯑꯍꯨꯝ ꯑꯗꯨꯝ ꯀꯥꯔꯛꯀꯅꯤ꯫ ꯑꯗꯨꯒ NPPꯒꯤ ꯇꯔꯦꯠ ꯅꯤꯄꯥꯟ ꯀꯥꯔꯛꯑꯀꯥꯟꯁꯤꯗꯩꯗ ꯍꯥꯏꯔꯤꯕꯁꯦ ꯑꯃ ꯑꯅꯤ ꯆꯤꯊ ꯅꯥꯟꯊꯧꯕꯗꯣ ꯑꯇꯣꯞꯄꯗ ꯀꯩꯗ ꯂꯩꯔꯒ ꯉꯁꯥꯏ 60ꯁꯦ ꯂꯥꯛꯑꯀꯥꯟꯗ ꯀꯝꯄꯣꯖꯤꯁꯟꯁꯤ ꯀꯣꯂꯤꯖꯟ ꯒꯣꯔꯃꯦꯟꯠ ꯑꯃ, ꯑꯩꯈꯣꯏ ꯑꯄꯨꯟꯕ ꯑꯩꯈꯣꯏꯒꯤ ꯍꯪ ꯒꯣꯔꯃꯦꯟꯠ ꯑꯃ, ꯀꯣꯂꯤꯖꯟ ꯒꯣꯔꯃꯦꯟꯠ ꯑꯃ ꯁꯣꯏꯗꯅ ꯂꯥꯛꯀꯅꯤ꯫ ꯑꯗꯨꯗ ꯍꯧꯖꯤꯛ ꯂꯥꯛꯀꯗꯣꯏꯗꯤ ꯑꯣꯖꯥ ꯃꯤꯔꯖ, ꯉꯁꯥꯏ ꯖꯤꯔꯤꯒꯤ ꯐꯦꯛꯇꯔꯁꯨ ꯃꯉꯥꯏ, ꯑꯃꯒꯤ ꯐꯦꯛꯇꯔꯁꯨ ꯃꯉꯥꯏ, ꯂꯩꯔꯛꯏꯕ ꯄꯣꯠꯁꯤꯗꯩꯗ ꯄꯔꯥ ꯇꯝꯗꯣꯏꯗꯤ BJPꯅ ꯄꯔꯥ ꯇꯝꯕ ꯌꯥꯕꯁꯤ ꯍꯟꯗꯛꯀꯤ ꯃꯃꯥꯡꯒꯤꯁꯤꯗꯩꯗ ꯑꯩꯈꯣꯏ ꯃꯌꯥꯝ ꯑꯃ ꯑꯩꯈꯣꯏꯅ ꯄꯥꯏꯔꯛꯄꯒꯤ, ꯑꯅꯧꯕ ꯄꯥꯏꯔꯛꯄꯒꯤ ꯑꯃꯁꯨꯡ ꯃꯁꯤꯒꯤ ꯑꯩꯈꯣꯏꯒꯤ ꯒꯣꯔꯃꯦꯟꯠ ꯑꯁꯦ ꯃꯁꯤꯕꯨ ꯁ꯭ꯇꯦꯒꯅꯦꯟꯠ ꯑꯣꯏꯅ ꯃꯔꯥ ꯆꯦꯠꯄ ꯒꯣꯔꯃꯦꯟꯠ ꯑꯃ ꯑꯣꯏꯍꯟꯗꯅꯕ ꯍꯣꯠꯅꯔꯛꯄ ꯃꯇꯝꯗ ꯇꯣꯉꯥꯟ ꯇꯣꯉꯥꯟꯕ ꯃꯈꯜꯒꯤ ꯋꯤꯗꯤꯟ BJP ꯃꯅꯨꯡꯗꯁꯨ ꯀꯦꯝꯞ ꯇꯣꯉꯥꯟ ꯇꯣꯉꯥꯟꯕ ꯇꯧꯔꯛꯄ, ꯑꯥꯎꯠꯁꯥꯏꯗꯇꯒꯤꯗꯨ ꯇꯣꯉꯥꯟ ꯇꯣꯉꯥꯟꯕ ꯃꯈꯜꯒꯤ ꯃꯤꯁꯧ ꯆꯪꯉꯛꯄ ꯍꯥꯏꯇꯥꯔꯦ꯫ ꯑꯗꯨꯝꯕ ꯃꯌꯥꯝ ꯇꯧꯔꯒ ꯁꯝꯕꯜ ꯀꯥꯜꯂꯒ ꯆꯠꯈꯤꯕ, ꯆꯦꯛꯂꯣꯟ ꯀꯥꯜꯂꯒ ꯆꯠꯈꯤꯕ ꯃꯌꯥꯝ ꯑꯃ ꯊꯣꯛꯅꯈ꯭ꯔꯦ꯫ ꯑꯗꯨꯝꯕ ꯄꯩꯁꯥꯅ ꯕꯔꯒꯦꯟ ꯇꯧꯕ, ꯂꯩꯕ ꯈꯣꯠꯄ, ꯁꯤꯒꯨꯝꯕ ꯃꯌꯥꯝꯁꯦ, ꯃꯁꯤ ꯃꯌꯥꯝꯁꯦ ꯊꯣꯛꯈ꯭ꯔꯦ꯫ ꯑꯗꯨꯒ ꯑꯗꯨꯒꯤ ꯃꯊꯛꯇ ꯃꯗꯨꯅ ꯃꯔꯝ ꯑꯣꯏꯔꯒ ꯑꯟꯔꯦꯁ ꯑꯣꯏꯕ ꯁꯣꯁꯥꯏꯇꯤꯁꯤꯒꯤ ꯗꯦꯕꯂꯞꯃꯦꯟꯗ ꯑꯩꯈꯣꯏꯅ ꯅꯤꯡꯊꯨꯡꯅ ꯇꯧꯖꯗꯕ, ꯇꯧꯕ ꯉꯝꯖꯗꯕ ꯑꯃ ꯊꯣꯛꯈ꯭ꯔꯦ꯫ ꯑꯗꯨꯒꯤ ꯃꯊꯛꯇ ꯑꯃꯨꯛ ꯀꯩꯗꯧꯏ ꯍꯥꯏꯕꯗ, ꯃꯤꯌꯥꯝꯗ ꯑꯩꯈꯣꯏꯅ ꯀꯥ ꯍꯦꯟꯅ ꯑꯩꯈꯣꯏ ꯁꯔꯀꯥꯔ ꯄꯥꯏꯔꯦ, ꯑꯩꯈꯣꯏꯅ ꯇꯧꯒꯦꯗ ꯉꯝꯃꯤ ꯍꯥꯏꯕꯒꯤ ꯑꯩꯈꯣꯏꯒꯤ ꯌꯥꯝꯅ ꯉꯛꯆꯥꯎ ꯊꯦꯛꯄ ꯍꯥꯏꯇꯥꯔꯦ꯫ ꯑꯩꯈꯣꯏ ꯑꯗꯨꯒꯨꯝꯕꯒꯤ ꯃꯇꯧ ꯑꯃꯈꯛ ꯎꯠꯇꯅ ꯁꯦ ꯇꯧꯍꯩꯗꯕ ꯃꯤ, ꯅꯨꯄꯤ ꯃꯆꯥ, ꯂꯩꯁꯥꯕꯤ ꯃꯆꯥ NSA ꯄꯥꯜꯂ ꯐꯥꯖꯤꯟꯕꯒꯨꯝꯕ, ꯑꯗꯒꯤꯗꯤ ꯑꯩꯈꯣꯏꯒꯤ ꯖꯔꯅꯦꯂꯤꯁ ꯃꯌꯥꯝ ꯑꯃ ꯐꯥꯖꯤꯟꯕꯒꯨꯝꯕ, ꯄꯤꯄꯜ ꯏꯆꯝ ꯆꯝꯖꯕ, ꯑꯩ ꯐꯦꯁꯕꯨꯛꯀꯤ ꯀꯃꯦꯟꯠ ꯄꯤꯔꯨꯕ ꯈꯣꯠꯂꯨꯕ, ꯐꯥꯕ ꯈꯣꯠꯄ, ꯁꯤꯒꯨꯝꯕ ꯃꯌꯥꯝꯁꯦ ꯌꯥꯔꯤꯃꯈꯩ ꯀꯃꯥꯏꯅ ꯇꯧꯔ ꯐꯥꯁꯤꯒꯦꯅ ꯊꯤꯕꯗꯨ ꯅꯠꯇꯕ, ꯌꯥꯔꯤꯃꯈꯩ ꯀꯃꯥꯏꯅ ꯇꯧꯔꯒ ꯐꯥꯔꯣꯏꯁꯤꯒꯦ, ꯄ꯭ꯔꯖꯥꯗ ꯑꯋꯥꯕ ꯄꯤꯔꯣꯏꯁꯤꯒꯦꯅ ꯈꯟꯕꯒꯤ ꯃꯇꯝ ꯑꯗꯣ ꯍꯟꯗꯛꯀꯤ BJPꯒꯤ ꯒꯣꯔꯃꯦꯟꯠꯅ ꯀꯔꯤꯒꯨꯝꯕ ꯍꯟꯗꯛꯇ ꯑꯩꯈꯣꯏꯅ ꯂꯩꯉꯥꯛꯁꯦ ꯁꯦꯝꯕ ꯇꯥꯔꯒꯁꯨ, ꯉꯁꯥꯏ ꯃꯣꯏꯅ ꯍꯦꯟꯅꯗꯤ ꯑꯦꯗꯚꯥꯟꯇꯦꯖ ꯑꯦꯇꯦꯀꯤꯡ ꯂꯥꯏꯟꯗ ꯂꯩ ꯍꯥꯏꯇꯥꯔꯦ꯫ ꯑꯩꯒꯤ ꯋꯥꯈꯜꯗ BJPꯅ ꯑꯦꯇꯦꯀꯤꯡ ꯂꯥꯏꯟꯗ ꯂꯩ, ꯄꯣꯖꯤꯁꯟ ꯐꯖꯩ꯫ ꯑꯗꯨꯅ ꯃꯥꯅ ꯁꯔꯀꯥꯔ ꯁꯦꯝꯃꯛꯄ ꯃꯇꯝꯗ ꯍꯧꯖꯤꯛꯇꯤ ꯀ꯭ꯂꯦꯝ ꯑꯣꯏꯅ ꯄꯣꯜ ꯃꯃꯥꯡꯗ ꯄ꯭ꯔꯤ ꯄꯣꯜꯗ ꯑꯦꯂꯥꯌꯟꯁ ꯑꯝꯇ ꯁꯦꯝꯃꯣꯏ ꯍꯥꯏ꯫ ꯑꯗꯨ ꯑꯦꯂꯥꯌꯟꯁ ꯁꯦꯝꯃꯣꯏ ꯍꯥꯏꯖꯔꯒꯁꯨ ꯁꯦ NPPꯒꯨꯝꯕ ꯉꯁꯥꯏꯒꯤ ꯗꯕꯜ ꯁ꯭ꯇꯦꯟꯗꯔꯗ ꯑꯣꯏꯕ, ꯇꯥꯖꯤꯜ ꯑꯅꯤ ꯂꯣꯡꯕ, ꯑꯍꯨꯝ ꯂꯣꯡꯕ ꯑꯗꯨꯒꯨꯝꯕ ꯄꯥꯔꯇꯤꯁꯤ ꯂꯩꯔꯤꯕꯅꯤꯅ ꯃꯣꯏꯁꯦ ꯐꯥꯖꯤꯜꯂꯒ, JDU ꯐꯥꯖꯤꯜꯂꯒ ꯑꯗꯨꯝ ꯁꯔꯀꯥꯔ ꯁꯦꯝꯈꯤꯕ ꯌꯥꯝ ꯂꯥꯏ ꯉꯝꯒꯅꯤ꯫ ꯂꯥꯏꯅ ꯉꯝꯅꯤ꯫ ꯁꯥꯔ, ꯍꯧꯖꯤꯛꯁꯦ NPPꯒꯤ ꯋꯥꯐꯝꯁꯦ, ꯃꯦꯘꯥꯂꯌꯥꯗ ꯂꯥꯛꯄ ꯑꯅꯧꯕ ꯗꯤꯕꯂꯞꯃꯦꯟ ꯑꯃꯗ, ꯃꯦꯘꯥꯂꯌꯥꯒꯤ ꯍꯥꯟꯅ BJP ꯑꯃꯗꯤ NPP ꯄꯨꯟꯅ ꯁꯦꯝꯃꯤꯟꯅꯕ ꯒꯚꯔꯟꯃꯦꯟꯠꯁꯤꯗ BJPꯒꯤ MLA ꯑꯅꯤ ꯌꯥꯎꯔꯤ꯫ ꯑꯗꯣ ꯀꯣꯡꯒ꯭ꯔꯦꯁꯀꯤ MLA ꯃꯉꯥꯒꯤ ꯁꯄꯣꯔꯠ ꯂꯧꯈꯤꯕꯁꯦ, ꯁꯤ ꯑꯅꯧꯕ ꯗꯤꯕꯂꯞꯃꯦꯟꯗ꯫ ꯑꯗꯨꯒ ꯃꯅꯤꯄꯨꯔꯗ ꯍꯧꯖꯤꯛ ꯊꯣꯔꯛꯏꯕꯁꯤ NPPꯒꯤ ꯋꯥꯉꯥꯡꯂꯣꯏꯁꯤꯡꯅ ꯃꯅꯤꯄꯨꯔ ꯗꯥꯏꯂꯣꯒ ꯗꯥꯏꯂꯣꯒꯀꯤ ꯑꯦꯄꯤꯁꯣꯗꯁꯤꯡꯗ, ꯑꯗ ꯑꯥꯐꯇꯔ ꯏꯂꯦꯛꯁꯟ, ꯏꯂꯦꯛꯁꯟ ꯃꯇꯨꯡꯗ BJPꯒ ꯁꯔꯀꯥꯔ ꯄꯨꯜꯂꯒ ꯁꯨꯡꯁꯦꯝ ꯁꯦꯝꯃꯤꯟꯅꯔꯣꯏ ꯍꯥꯏꯕ ꯑꯃ ꯀ꯭ꯂꯤꯌꯥꯔ ꯁ꯭ꯇꯦꯟ ꯑꯃ ꯂꯧꯈ꯭ꯔꯦ꯫ ꯑꯗꯨꯒ BJPꯒꯤꯁꯨ NPPꯒ ꯁꯔꯀꯥꯔ ꯄꯨꯟꯅ ꯁꯦꯝꯃꯤꯟꯅꯔꯣꯏ ꯍꯥꯏꯕ ꯋꯥꯐꯝ ꯑꯃ ꯂꯥꯛꯏ꯫ ꯁꯥꯔ, ꯁ꯭ꯋꯥꯏꯗ NPPꯁꯦ ꯁꯦꯀꯨꯂꯔ ꯗꯣꯜꯁꯤꯡꯒ ꯆꯠꯃꯤꯟꯅꯒꯅꯤ ꯍꯥꯏꯕ ꯋꯥꯐꯝ ꯑꯃꯁꯨ ꯐꯣꯡꯗꯣꯔꯛꯏ꯫ ꯃꯦꯘꯥꯂꯌꯥꯗ ꯂꯥꯛꯏꯕ ꯗꯤꯕꯂꯞꯃꯦꯟꯁꯤꯗ ꯑꯩꯈꯣꯏ NPPꯅ BJPꯁꯦ ꯑꯩꯈꯣꯏꯒꯤ ꯌꯥꯝꯅ ꯁꯥꯡꯅ ꯆꯠꯃꯤꯟꯅꯕ ꯌꯥꯕ ꯄꯥꯔꯠꯅꯔ ꯑꯃ ꯅꯠꯇꯦꯅ ꯔꯤꯌꯦꯂꯥꯏꯁ ꯇꯧꯔꯛꯈ꯭ꯔꯕ ꯍꯥꯏꯕꯁꯤꯅꯤ꯫ ꯕꯣꯔꯅ ꯃꯄꯥꯟ ꯊꯣꯛꯅꯤꯡꯉꯛꯄꯗ, ꯅꯝꯕꯔ 1 ꯇꯧꯅꯤꯡꯉꯛꯄꯗ, ꯐꯩꯖꯣꯝꯅ ꯈꯜꯂꯒ ꯐꯤ ꯈꯜꯂ ꯆꯥꯏꯁꯦꯟꯗ ꯊꯣꯛꯄꯒꯨꯝꯕꯅꯤꯗ꯫ ꯌꯥꯝ ꯍꯦꯟꯅ ꯃꯁꯤꯗ ꯊꯥꯖꯔꯨꯅꯤꯡꯉꯥꯏ ꯂꯩꯄꯣꯠꯇꯦ꯫ ꯃꯔꯝꯗꯤ ꯍꯧꯗꯣꯡꯒꯤ ꯑꯩꯈꯣꯏ ꯉꯔꯥꯡ ꯂꯥ ꯍꯥꯏꯗꯅ ꯇꯧꯔꯒ ꯈꯣꯡꯉ ꯆꯪꯁꯤꯜꯂꯛꯄꯗꯣ ꯑꯗꯨꯝꯕꯅꯤ꯫ ꯃꯁꯤ ꯊꯥꯖꯅꯤꯡꯉꯥꯏ ꯑꯣꯏꯄꯣꯠꯇꯦ, ꯑꯣꯖꯥ ꯃꯤꯔꯖ꯫ ꯂꯩꯔꯤꯕ ꯄꯣꯠꯁꯤ ꯀꯩꯅꯣ ꯍꯥꯏꯕ ꯃꯇꯝꯗ, ꯁꯦ ꯉꯔꯥꯡ ꯅꯍꯥꯟꯗ ꯂꯦꯇꯦꯁ ꯑꯣꯏꯅ ꯚꯔꯖꯟꯗ ꯑꯩꯈꯣꯏꯒꯤ NPPꯒꯤ ꯖꯣꯏꯀꯨꯃꯥꯔꯅ ꯉꯁꯥꯏ ꯑꯩꯈꯣꯏꯗꯤ ꯁꯔꯀꯥꯔ ꯔꯨꯂꯤꯡꯗ ꯌꯥꯎꯒꯅꯤ, ꯋꯥꯠꯑꯦꯚꯔ ꯔꯨꯂꯤꯡ ꯑꯃ ꯑꯣꯏꯒꯦꯔꯥ ꯑꯃ ꯑꯣꯏꯒꯦꯔꯥ ꯍꯥꯏꯗꯅ ꯈꯤꯇꯪ ꯂꯩꯔꯞ ꯆꯠꯄꯒꯤ ꯁꯤꯒꯤ ꯄꯣꯠ ꯑꯃꯈꯛ ꯑꯩꯈꯣꯏ ꯊꯦꯡꯅꯩ꯫ ꯑꯗ ꯃꯃꯥꯡꯗ ꯌꯥꯝ ꯀꯟꯅ ꯄꯣꯂꯤꯇꯤꯀꯦꯜꯒꯤ ꯃꯥꯒꯤ ꯄ꯭ꯔꯣꯄꯦꯒꯟꯗꯥ ꯌꯥꯝ ꯀꯟꯅ ꯇꯧꯅꯕ ꯃꯇꯥꯡꯗꯗꯤ ꯍꯧꯖꯤꯛ ꯍꯥꯏꯔꯤꯕ ꯉꯁꯥꯏꯒꯤ ꯑꯩꯈꯣꯏ ꯑꯃꯠꯇ ꯆꯠꯃꯤꯟꯅꯔꯣꯏ ꯍꯥꯏ, BJPꯅꯁꯨ ꯍꯥꯏ, ꯃꯔꯝ ꯀꯟꯅ ꯍꯨꯟꯅꯔꯛꯑꯕꯅꯤꯅ, ꯑꯗꯒꯤ NPPꯅꯁꯨ ꯍꯥꯏ, ꯑꯗꯨꯒ ꯈꯤꯇꯪ ꯑꯃꯨꯛ ꯅꯦꯝꯊꯔꯛꯄ ꯉꯔꯥꯡ ꯅꯍꯥꯟꯒꯤ ꯁꯤꯅꯦꯔꯤꯑꯣꯗꯗꯤ ꯖꯣꯏꯀꯨꯃꯥꯔꯒꯤ ꯚꯔꯖꯟꯗ ꯉꯁꯥꯏꯒꯤ ꯑꯩꯈꯣꯏꯗꯤ ꯁꯔꯀꯥꯔ ꯁꯦꯝꯕꯗ ꯌꯥꯎꯅꯤ, ꯀꯅꯥꯒ ꯑꯦꯂꯥꯌꯟꯁ ꯄꯥꯔꯠꯅꯔ ꯁꯦꯝꯒꯗꯒꯦ, ꯂꯩꯒꯗꯒꯦ, ꯂꯩꯔꯣꯏꯗꯒꯦ ꯍꯥꯏꯕꯁꯦ ꯑꯥꯐꯇꯔ ꯉꯁꯥꯏꯒꯤ ꯏꯂꯦꯛꯁꯟꯒꯤ ꯃꯥꯒꯤ ꯀꯩꯅꯣꯁꯦ, ꯄꯣꯜꯒꯤ ꯔꯤꯖꯜꯠ ꯂꯥꯛꯑ ꯃꯇꯨꯡꯗ ꯂꯦꯞꯀꯅꯤ ꯍꯥꯏꯕ ꯄꯣꯠ ꯑꯃꯈꯛ ꯍꯥꯏꯔꯛꯏꯕ꯫ ꯑꯗꯨꯅ ꯉꯁꯥꯏꯒꯤ ꯁꯣꯝ ꯅꯥꯀꯟꯗ ꯀꯣꯡꯒ꯭ꯔꯦꯁꯀ ꯄꯨꯜꯂꯦ ꯍꯥꯏꯔꯤꯁꯦ, ꯀꯣꯡꯒ꯭ꯔꯦꯁꯀꯤꯅꯤꯅꯦ ꯍꯧꯖꯤꯛ ꯆꯤꯐ ꯃꯤꯅꯤꯁꯇꯔ ꯅꯣꯡꯊꯣꯝꯕꯝ ꯕꯤꯔꯦꯟꯁꯦ꯫ ꯃꯥꯅ BJPꯗ ꯂꯩꯈ꯭ꯔꯀꯥꯟꯗ ꯀꯣꯡꯒ꯭ꯔꯦꯁꯁꯤꯕꯨ, ꯃꯥꯁꯦ ꯀꯣꯡꯒ꯭ꯔꯦꯁꯀꯤ ꯀꯔꯤꯒꯨꯝꯕ ꯃꯅꯝ ꯑꯝꯇ, ꯃꯥꯅ ꯂꯤꯠꯄ ꯀꯣꯠ ꯐꯥꯎꯗ ꯀꯣꯡꯒ꯭ꯔꯦꯁꯀꯤ ꯃꯇꯝꯗ ꯂꯤꯠꯄ ꯀꯣꯠ ꯃꯌꯥꯝ ꯂꯩꯔꯝꯈꯤꯅꯤꯅꯦ꯫ ꯑꯗ ꯍꯧꯖꯤꯛꯁꯦ ꯑꯩ ꯁꯥꯔꯗ ꯂꯥꯏꯚ ꯀꯃꯦꯟꯇꯔꯤ ꯑꯃ ꯂꯩꯔꯦ ꯑꯩꯈꯣꯏ ꯁꯤꯁꯤꯄꯨꯔꯗꯒꯤ꯫ ꯁꯤꯒꯤ ꯂꯥꯏꯚ ꯀꯃꯦꯟꯇꯔꯤꯁꯤꯗꯁꯨ ꯂꯥꯛꯆꯒꯦ, ꯑꯗꯨꯒ ꯁꯤ ꯂꯥꯛꯇ꯭ꯔꯤꯉꯩ ꯃꯃꯥꯡꯗ ꯑꯩꯅ ꯑꯩꯈꯣꯏꯒꯤ ꯁꯄ꯭ꯂꯤꯃꯦꯟ ꯑꯝꯇꯪ ꯇꯧꯖꯅꯤꯡꯕꯁꯦ, ꯍꯟꯗꯛꯀꯤ BJPꯒꯤ ꯊꯥꯗꯣꯛꯏꯕ ꯀꯦꯟꯗꯤꯗꯦꯠ 60ꯁꯤꯒꯤ ꯃꯅꯨꯡꯗ ꯍꯥꯟꯅꯒꯤ ꯀꯣꯡꯒ꯭ꯔꯦꯁꯀꯤ MLA 16 ꯌꯥꯎꯔꯤ꯫ ꯑꯗꯣ ꯍꯧꯖꯤꯛꯁꯦ ꯑꯩꯈꯣꯏ ꯁꯤꯁꯤꯄꯨꯔꯗ ꯑꯩꯈꯣꯏꯒꯤ ꯃꯃꯤ TVꯒꯤ ꯁ꯭ꯄꯦꯁꯦꯜ ꯀꯔꯦꯁꯄꯣꯟꯗꯦꯟꯠ ꯀꯥꯏꯃꯨꯟꯊꯥꯡ ꯂꯩꯔꯦ꯫ ꯀꯥꯏꯃꯨꯟꯊꯥꯡ, ꯑꯩꯈꯣꯏ ꯁꯤꯁꯤꯄꯨꯔꯗ ꯃꯃꯤ TVꯒꯤ ꯁ꯭ꯄꯦꯁꯦꯜ ꯀꯔꯦꯁꯄꯣꯟꯗꯦꯟꯠ ꯀꯥꯏꯃꯨꯟꯊꯥꯡ ꯂꯩꯔꯦ꯫ ꯀꯥꯏꯃꯨꯟꯊꯥꯡ, ꯇꯥꯕꯤꯕ꯭ꯔꯥ? ꯀꯥꯏꯃꯨꯟꯊꯥꯡ, ꯀꯥꯏꯃꯨꯟꯊꯥꯡꯒꯤ ꯚꯤꯗꯤꯑꯣ ꯕꯥꯏꯠꯁꯤ ꯍꯥꯞꯇ꯭ꯔꯤꯕ ꯃꯥꯜꯂꯦ꯫ ꯑꯩꯈꯣꯏ ꯆꯨꯔꯆꯥꯟꯄꯨꯔ ꯗꯤꯁꯇ꯭ꯔꯤꯛꯀꯤ ꯑꯗꯨꯒ ꯀꯥꯡꯄꯣꯛꯄꯤꯒꯤ ꯑꯣꯏꯕ ꯇꯣꯉꯥꯟ ꯇꯣꯉꯥꯟꯕ ꯀꯟꯁꯇꯤꯇ꯭ꯌꯨꯑꯦꯟꯁꯤꯁꯤꯡꯗꯤ ꯃꯃꯥꯡꯗ ꯑꯩꯈꯣꯏꯒꯤ ꯃꯤꯈꯜ ꯄꯥꯡꯊꯣꯛꯈ꯭ꯔꯕꯅꯤ꯫ ꯍꯧꯖꯤꯛꯁꯤꯅ ꯑꯩꯈꯣꯏ ꯔꯤꯄꯣꯜꯒꯤ ꯁꯔꯨꯛ ꯑꯣꯏꯗꯣꯏꯅꯤ꯫ ꯀꯩꯃꯨꯟꯊꯥꯡ ꯇꯥꯕꯤꯕ꯭ꯔꯥ? ꯃꯃꯤ ꯇꯤꯚꯤꯒꯤ ꯂꯥꯏꯚ ꯅ꯭ꯌꯨꯁ ꯗꯦꯁꯛꯅꯤ꯫ ꯀꯩꯃꯨꯟꯊꯥꯡ? Kaimunthang, can you get me? And it is from the live news desk of Mami TV. Kaimunthang, what is the latest development there? Kaimunthang, Kaimunthang. Okay, ꯃꯃꯤ ꯇꯤꯚꯤꯒꯤ ꯇꯦꯛꯅꯤꯀꯦꯜ ꯇꯤꯝꯅ ꯁꯤ ꯑꯝꯇꯪ ꯐꯤꯛꯁ ꯇꯧꯕꯤꯅꯕ ꯇꯦꯛꯅꯤꯀꯦꯜ ꯁ꯭ꯅꯦꯒꯁꯦ꯫ ꯑꯩ ꯁꯥꯔꯗ ꯃꯈꯥ ꯇꯥꯅ ꯂꯥꯛꯆꯒꯦ꯫ ꯁꯥꯔ, ꯍꯧꯖꯤꯛ ꯌꯥꯝ ꯏꯟꯇꯔꯦꯁꯇꯤꯡ ꯑꯣꯏꯔꯤꯁꯦ ꯕꯤꯖꯦꯄꯤꯁꯦ꯫ ꯑꯩꯈꯣꯏꯒꯤ ꯕꯤꯖꯦꯄꯤꯗ ꯂꯥꯛꯇ꯭ꯔꯤꯉꯩꯗ ꯉꯁꯥꯏ ꯃꯦꯘꯥꯂꯌꯥꯒꯤꯁꯦ, ꯑꯦꯟꯄꯤꯄꯤꯒꯤ ꯁꯔꯨꯛ ꯁꯥꯔꯅ ꯑꯩꯈꯣꯏꯒꯤ ꯃꯥꯒꯤ ꯃꯃꯥꯏ ꯑꯅꯤ ꯂꯣꯡꯕ ꯍꯥꯏꯕꯁꯦ꯫ ꯑꯩꯈꯣꯏꯒꯤ ꯏꯟꯗꯤꯌꯥꯒꯤ ꯄꯣꯂꯤꯇꯤꯛꯁꯁꯦ ꯌꯥꯝ ꯉꯛꯅ ꯊꯣꯛꯄꯁꯦ, ꯀꯣꯡꯒ꯭ꯔꯦꯁ ꯑꯃꯗꯤ ꯕꯤꯖꯦꯄꯤ ꯄꯨꯜꯂꯒ ꯁꯦꯝꯕ ꯏꯍꯥꯟ ꯍꯥꯟꯕ ꯂꯩꯉꯥꯛꯁꯦ, ꯏꯠ ꯏꯁ ꯃꯦꯘꯥꯂꯌꯥ ꯑꯣꯏꯔꯦꯕ, ꯑꯦꯟꯄꯤꯄꯤ ꯒꯚꯔꯟꯃꯦꯟꯠꯁꯦ꯫ ꯀꯔꯤ ꯍꯥꯏꯕꯤꯅꯤꯡꯉꯤ, ꯁꯥꯔ? ꯀꯣꯡꯒ꯭ꯔꯦꯁ ꯃꯨꯛꯇ ꯚꯥꯔꯠ, ꯀꯣꯡꯒ꯭ꯔꯦꯁ ꯃꯨꯛꯇ ꯃꯅꯤꯄꯨꯔ꯫ ꯀꯪꯒ꯭ꯔꯦꯁꯁꯤ ꯑꯃꯨꯛ ꯀꯩꯗꯧꯒꯦ ꯍꯥꯏꯕ ꯃꯇꯝꯗ, Congress is appreciated by Meghalaya government, by BJP꯫ ꯕꯤꯖꯦꯄꯤꯅ ꯑꯗꯨꯗ ꯁꯝꯅꯔꯤꯑꯕ꯫ ꯑꯗꯨ ꯀꯃꯥꯏꯅ ꯇꯧꯔꯒ ꯀꯪꯒ꯭ꯔꯦꯁ ꯃꯨꯛꯇ ꯚꯥꯔꯠ ꯑꯣꯏꯗꯣꯏꯅꯣ? ꯀꯪꯒ꯭ꯔꯦꯁ ꯃꯨꯛꯇ ꯃꯅꯤꯄꯨꯔ ꯑꯣꯏꯗꯣꯏꯅꯣ? ꯀꯪꯒ꯭ꯔꯦꯁ ꯃꯨꯛꯇ ꯃꯤꯖꯣꯔꯥꯝꯗꯤ ꯀꯃꯥꯏꯅ ꯇꯧꯒꯦ? ꯁꯤ ꯄꯣꯠꯁꯤ ꯂꯥꯛꯑꯦꯕ ꯍꯧꯖꯤꯛꯁꯦ꯫ ꯁꯥꯔ, ꯅꯦꯗꯥꯒꯤ ꯅꯣꯔꯠ ꯏꯁ ꯗꯦꯃꯣꯀ꯭ꯔꯦꯇꯤꯛ ꯑꯦꯂꯥꯌꯟꯁꯀꯤ ꯔꯤꯂꯤꯚꯦꯟꯁꯁꯦ, ꯁꯥꯔ, ꯀꯃꯥꯏꯅ ꯂꯩꯔꯤꯒꯦ ꯁꯤꯅꯤ? ꯍꯧꯖꯤꯛ ꯂꯩꯔꯤꯕ ꯑꯗꯨꯅꯦ, ꯁꯤꯗꯤ ꯀꯩꯗꯧꯒꯦꯗ, ꯉꯁꯥꯏꯒꯤ ꯂꯩꯔ ꯂꯩꯔꯒ ꯆꯠꯄꯅꯦ꯫ ꯃꯁꯤꯗꯤ ꯑꯩꯅ ꯍꯧꯖꯤꯛ ꯍꯥꯏꯖꯔꯤꯗꯨꯅꯤ, ꯃꯁꯤꯒꯤ ꯃꯣꯏꯒꯤ ꯋꯥꯁꯤꯗꯤ ꯃꯣꯏꯅ ꯚꯣꯠꯀꯤ ꯃꯃꯥꯡ ꯑꯃꯁꯨꯡ ꯚꯣꯠꯀꯤ ꯃꯇꯨꯡ ꯅꯠꯇ꯭ꯔꯒ ꯃꯔꯛꯁꯤꯗꯩꯗ ꯇꯧꯔꯤꯕ ꯀ꯭ꯂꯦꯝ ꯃꯌꯥꯝꯁꯤꯗꯤ ꯑꯣꯏꯗꯕ ꯅꯝꯊꯥꯛ ꯉꯥꯛꯇꯅꯤ꯫ ꯑꯆꯨꯝꯕ ꯑꯃꯠꯇ ꯉꯥꯡꯕꯖꯥꯠ ꯅꯠꯇꯦ꯫ ꯃꯈꯣꯏꯗꯤ ꯆꯨꯝꯅ ꯈꯛꯀꯤ ꯍꯥꯏꯐꯝ ꯊꯣꯛꯄꯒꯤ ꯃꯤꯗꯨ ꯉꯁꯥꯏ ꯐꯠꯇꯦ, ꯃꯗꯤ ꯃꯉꯣꯟꯗꯒꯤꯗꯤ ꯑꯩꯅ ꯐꯅꯤ ꯍꯥꯏꯖꯟꯕ ꯈꯛ ꯅꯠꯇꯦ꯫ ꯁꯤꯒꯤ ꯂꯨꯔ ꯂꯨꯔꯕ ꯇꯥꯟꯖꯥꯁꯤꯗꯁꯨ ꯀꯩꯗꯧꯗꯦ, ꯍꯥꯠꯄꯗꯐꯥꯎꯗ ꯑꯣꯏꯗꯕ ꯉꯥꯡꯕ ꯉꯝꯕꯒꯤ ꯐꯤꯕꯝꯗꯨꯅꯤ ꯍꯧꯖꯤꯛ ꯂꯥꯛꯏꯁꯦ꯫ ꯑꯗꯨꯅ ꯍꯧꯖꯤꯛ ꯂꯥꯛꯏꯁꯤꯗꯤ ꯀꯩꯗꯣ, ꯕꯤꯖꯦꯄꯤꯒ ꯍꯧꯖꯤꯛꯀꯤ, ꯍꯧꯖꯤꯛ ꯂꯩꯗꯨꯅꯤ ꯃꯦꯘꯥꯂꯌꯥꯒꯤꯗ ꯕꯤꯖꯦꯄꯤꯒ ꯀꯣꯡꯒ꯭ꯔꯦꯁꯀ ꯑꯩꯈꯣꯏ ꯆꯠꯃꯤꯟꯅꯔꯛꯏꯁꯤꯅꯦꯕ ꯍꯧꯖꯤꯛ ꯂꯥꯛꯏꯁꯦ꯫ ꯑꯗꯨ ꯃꯅꯤꯄꯨꯔꯗꯁꯨ ꯍꯧꯖꯤꯛ ꯕꯤꯖꯦꯄꯤꯗ ꯂꯩꯔꯤꯕꯁꯤꯡꯁꯤꯕꯨ ꯀꯅꯥꯅꯣ? ꯑꯩꯈꯣꯏ ꯁꯦ, ꯑꯩꯈꯣꯏꯒꯤ ꯋꯥꯡꯒꯣꯏꯒꯤ ꯁꯂꯥꯝꯖꯣꯏ, ꯋꯥꯡꯒꯣꯏꯒꯤ ꯁꯂꯥꯝꯖꯣꯏꯁꯤ ꯀꯩꯗꯧꯔꯤ ꯍꯥꯏꯕꯗ, ꯃꯥ ꯃꯁꯥꯁꯤ ꯚꯣꯠ ꯍꯌꯦꯡꯗ ꯉꯥꯏꯔꯦ ꯍꯥꯏꯔ ꯀꯥꯟꯁꯤꯗꯩꯗ ꯑꯩꯈꯣꯏ BJPꯗ ꯁꯞꯄꯣꯔꯠ ꯇꯧꯖꯔꯦ ꯍꯥꯏꯔꯛꯏꯅꯦꯕ, ꯋꯥꯡꯒꯣꯏꯒꯤ ꯂꯨꯈꯣꯏꯗ ꯁꯞꯄꯣꯔꯠ ꯇꯧꯔꯦ ꯍꯥꯏꯔꯛꯏꯅꯦꯕ꯫ ꯏꯂꯦꯛꯁꯟ ꯃꯃꯥꯡ ꯃꯇꯨꯡꯁꯤꯗ, ꯄꯣꯜꯒꯤ ꯃꯇꯨꯡꯁꯤꯗꯩꯗ ꯆꯣꯡꯕꯗꯤ ꯂꯥꯏꯔꯗꯅ ꯄꯣꯜꯒꯤ ꯃꯃꯥꯡꯁꯤꯗ ꯆꯣꯡꯕ ꯇꯝꯃꯕꯅꯦꯕ꯫ ꯁꯤ ꯀꯔꯤꯒꯤ ꯍꯥꯏꯕ ꯃꯇꯝꯗ ꯄꯩꯁꯥ ꯌꯦꯟꯕ, ꯄꯩꯁꯥ ꯐꯪꯕꯒꯤ ꯑꯣꯏꯔꯝꯕꯁꯨ ꯌꯥꯏ꯫ ꯍꯧꯖꯤꯛ ꯂꯥꯛꯏꯗꯤ ꯀꯪꯒ꯭ꯔꯦꯁꯁꯦ 28 ꯀꯥꯏꯌꯦꯕ ꯃꯃꯥꯡꯗ꯫ 28 ꯀꯥꯕ ꯀꯪꯒ꯭ꯔꯦꯁꯅ ꯑꯗꯨꯛ ꯌꯥꯝ ꯄꯪꯉꯤꯗꯨ ꯀꯔꯤꯒꯤꯅꯣ? ꯃꯥ ꯑꯍꯨꯝ ꯈꯛꯇꯅꯦꯕ ꯋꯥꯠꯂꯤꯗꯣ꯫ ꯑꯍꯨꯝꯗꯣ ꯍꯥꯞꯆꯤꯜꯂꯒ ꯃꯥ ꯁꯔꯀꯥꯔ ꯁꯦꯝꯕ ꯌꯥꯕꯗꯣ ꯁꯦꯝꯗꯦ꯫ ꯀꯔꯤꯒꯤꯅꯣ ꯍꯥꯏꯕꯗ ꯆꯍꯤ 15ꯁꯦ ꯅꯨꯡꯉꯥꯏꯅ ꯃꯣꯟꯗꯨꯝ ꯃꯣꯟꯇꯦꯛꯇ ꯇꯨꯝꯈ꯭ꯔꯦꯕ꯫ ꯑꯗꯨꯅ ꯃꯣꯟꯗꯨꯝ ꯃꯣꯟꯇꯦꯛꯇꯣ ꯑꯗꯨꯝ ꯐꯪꯒꯗꯕꯣꯏ ꯅꯤꯡꯗꯅ ꯃꯨꯛꯇꯅ ꯑꯩ ꯆꯤꯐ ꯃꯤꯅꯤꯁꯇꯔ ꯑꯣꯏꯗ ꯌꯥꯗꯦ, ꯑꯩ ꯍꯣꯝ ꯃꯤꯅꯤꯁꯇꯔ ꯑꯣꯏꯗ ꯌꯥꯗꯦ ꯍꯥꯏꯗꯅ, ꯗꯤꯄꯨꯇꯤ ꯑꯣꯏꯗ ꯌꯥꯗꯦꯅ ꯃꯨꯛꯇꯅ ꯂꯩꯈ꯭ꯔꯦꯕ꯫ ꯁꯦꯀ꯭ꯔꯤꯐꯥꯏꯁ ꯇꯧꯒꯗꯕꯅꯦꯕ꯫ ꯑꯗꯣ ꯍꯟꯗꯛꯀꯤꯗꯤ ꯀꯩꯗꯧꯒꯦꯗ, ꯀꯣꯡꯒ꯭ꯔꯦꯁꯀꯤ ꯁꯥꯏꯠꯇꯒꯤ ꯍꯧꯖꯤꯛ ꯂꯥꯛꯀꯗꯣꯏꯕ ꯁ꯭ꯇꯦꯇꯤꯁꯇꯤꯛꯁꯀꯤ ꯀꯥꯜꯀꯨꯂꯦꯁꯟꯁꯦ, ꯄꯣꯂꯤꯇꯤꯀꯦꯜ ꯀꯥꯜꯀꯨꯂꯦꯁꯟꯁꯤꯗꯩꯗ ꯍꯩꯕ ꯑꯃ ꯆꯪꯉꯦ, ꯑꯪꯀ ꯍꯣꯠꯄ ꯍꯩꯕ ꯑꯃ꯫ ꯑꯗꯨꯒꯤ ꯑꯪꯀ ꯍꯣꯠꯄꯁꯤꯗ BJPꯅ ꯀꯩꯗꯧꯕ ꯇꯥꯏ? BJPꯗꯁꯨ ꯏꯚꯟ ꯉꯁꯥꯏꯒꯤ ꯃꯥꯏꯅꯣꯔꯤꯇꯤ ꯂꯩꯔꯒꯁꯨ ꯃꯣꯏꯅ 25 ꯀꯥꯔ ꯂꯦꯞꯊꯣꯛꯈ꯭ꯔꯣ, ꯇꯔꯨꯛ ꯑꯃꯁꯦ, ꯇꯔꯨꯛꯁꯤꯗ ꯉꯁꯥꯏꯒꯤ ꯀꯦꯕꯤꯅꯦꯠꯇꯒꯤ ꯇꯥꯗꯕ ꯅꯠꯇ꯭ꯔꯒ ꯏꯚꯟ ꯆꯤꯐ ꯃꯤꯅꯤꯁꯇꯔ ꯐꯥꯎ ꯄꯤꯕꯒꯤ ꯐꯤꯕꯝ ꯑꯃ ꯕꯥꯔꯒꯦꯟ ꯇꯧꯔꯛꯄꯁꯨ ꯌꯥꯏꯑꯕ꯫ ꯑꯗꯩ ꯀꯃꯟ ꯃꯤꯅꯤꯃꯝ ꯄ꯭ꯔꯣꯒ꯭ꯔꯥꯝꯁꯦ ꯃꯃꯥꯡꯗꯗꯤ ꯇꯧꯁꯟꯅ ꯇꯧꯁꯟꯅꯗꯅ ꯌꯣꯡꯇꯥꯛ ꯇꯧꯔꯒ ꯂꯦꯟꯈꯤꯕ ꯆꯍꯤ 5ꯗꯣ꯫ ꯀꯃꯟ ꯃꯤꯅꯤꯃꯝ ꯄ꯭ꯔꯣꯒ꯭ꯔꯥꯝ ꯍꯟꯗꯛꯇꯤ ꯄꯤꯔꯛꯇꯕ ꯁꯨꯡꯌꯥ ꯌꯥꯔꯣꯏꯕ꯫ ꯃꯔꯝꯗꯤ ꯃꯥꯒ ꯀꯣꯂꯤꯖꯟ ꯇꯧꯔꯛꯀꯗꯣꯏꯕꯁꯤꯡꯁꯤꯅ ꯑꯄꯪ ꯇꯥꯍꯧꯕꯗꯣ ꯍꯟꯗꯛꯇꯤ ꯌꯥꯔꯔꯣꯏ, ꯅꯪꯒꯤ ꯅꯃꯥꯏꯗ ꯑꯩꯅ ꯈꯨꯄꯥꯛꯅ ꯊꯥꯕ ꯉꯝꯕꯅꯤ ꯍꯥꯏꯕꯒꯤ ꯄꯣꯠꯁꯤꯗ ꯂꯩꯔꯒ ꯑꯩꯈꯣꯏ ꯕꯥꯔꯒꯦꯅꯤꯡ ꯑꯃ ꯁꯣꯏꯗꯅ ꯇꯧꯔꯛꯀꯅꯦꯕ꯫ ꯑꯗꯨꯒ ꯑꯃꯨꯛ ꯀꯣꯡꯒ꯭ꯔꯦꯁꯀꯤꯗꯗꯤ ꯑꯃꯨꯛ ꯀꯩꯗꯧꯕ ꯇꯥꯏ? ꯍꯥꯏꯔꯤꯕ ꯕꯥꯔꯒꯦꯅꯤꯡꯗꯨꯗ BJPꯅ ꯔꯨꯂꯤꯡꯅꯤ ꯍꯥꯏꯗꯅ ꯈꯔ ꯉꯛꯆꯥꯎ ꯊꯦꯛꯄꯗꯣ, ꯃꯗꯨꯒꯤꯗꯨꯗꯩꯗ ꯁꯣꯝ ꯁꯥꯏꯠ ꯂꯥꯏꯟꯗ ꯉꯁꯥꯏ ꯀꯣꯡꯒ꯭ꯔꯦꯁꯅ ꯁꯦꯀ꯭ꯔꯤꯐꯥꯏꯁꯤꯡ ꯁ꯭ꯄꯤꯔꯤꯠꯇ ꯏꯚꯟ ꯆꯤꯐ ꯃꯤꯅꯤꯁꯇꯔ ꯐꯥꯎ, ꯗꯤꯄꯨꯇꯤ ꯆꯤꯐ ꯃꯤꯅꯤꯁꯇꯔ ꯐꯥꯎ, ꯐꯥꯏꯅꯥꯟꯁ ꯃꯤꯅꯤꯁꯇꯔ ꯐꯥꯎ, ꯑꯩꯈꯣꯏ ꯍꯥꯏꯔꯤꯕ ꯄꯣꯔꯠꯐꯣꯂꯤꯑꯣ, ꯍꯣꯝꯒꯤ ꯀꯔꯤ ꯀꯔꯤ ꯄꯣꯔꯠꯐꯣꯂꯤꯑꯣꯁꯤꯡꯁꯦ, ꯃꯁꯤ ꯂꯣꯏꯅꯃꯛ ꯁꯦꯀ꯭ꯔꯤꯐꯥꯏꯁ ꯇꯧꯊꯣꯛꯑꯒ ꯑꯩꯈꯣꯏ ꯁꯔꯀꯥꯔ ꯁꯦꯝꯕꯁꯤꯗꯩꯗ ꯃꯃꯤꯡꯗꯒꯤ ꯑꯣꯏꯅ ꯂꯩꯒꯦ, ꯍꯟꯗꯛꯇꯤ ꯁꯨꯃꯥꯏꯅ ꯇꯧꯗꯅ ꯑꯃꯨꯛꯇꯪꯗꯤ BJPꯁꯦ ꯏꯟꯊꯨꯁꯤ ꯀ ꯍꯥꯏꯕꯒꯤ ꯁ꯭ꯇ꯭ꯔꯦꯇꯦꯖꯤ ꯀꯥꯜꯀꯨꯂꯦꯁꯟ ꯑꯃ ꯇꯧꯗ꯭ꯔꯒꯗꯤ ꯀꯩꯗꯧꯅꯨꯡꯗ ꯉꯁꯥꯏꯒꯤ ꯍꯟꯗꯛꯀꯤ ꯀꯩꯅꯣꯁꯤꯗ ꯌꯥꯝ ꯂꯨꯒꯗꯧꯔꯤ ꯂꯥꯟꯐꯝꯁꯦ ꯍꯥꯏꯕꯁꯤ ꯊꯝꯖꯈꯤꯒꯦ꯫ ꯑꯣꯀꯦ ꯁꯥꯔ, ꯍꯧꯖꯤꯛ ꯂꯥꯏꯚ ꯀꯃꯦꯟꯇꯔꯤ ꯑꯃꯈꯛ ꯂꯥꯛꯑꯦ꯫ ꯂꯥꯏꯚ ꯀꯃꯦꯟꯇꯔꯤꯁꯤ ꯍꯧꯖꯤꯛ ꯊꯧꯕꯥꯜ ꯗꯤꯁꯇ꯭ꯔꯤꯛꯀꯤ ꯃꯅꯨꯡ ꯆꯟꯅ ꯂꯩꯕ ꯋꯥꯡꯈꯦꯝ ꯑꯦꯁꯦꯝꯕ꯭ꯂꯤ ꯀꯣꯟꯁꯇꯤꯇ꯭ꯋꯦꯟꯁꯤꯗꯅꯤ꯫ ꯋꯥꯡꯈꯦꯝ ꯑꯦꯁꯦꯝꯕ꯭ꯂꯤ ꯀꯣꯟꯁꯇꯤꯇ꯭ꯋꯦꯟꯁꯤꯒꯤ ꯑꯩꯈꯣꯏ ꯍꯧꯖꯤꯛꯁꯤ ꯃꯃꯤ TVꯒꯤ ꯁ꯭ꯄꯦꯁꯦꯜ ꯀꯔꯦꯁꯄꯣꯟꯗꯦꯟꯠ ꯑꯗꯨꯒ ꯁ꯭ꯇꯥꯐ ꯔꯤꯄꯣꯔꯇꯔ ꯑꯩꯈꯣꯏ ꯏꯌꯥꯝꯕ ꯀꯥꯟꯇ ꯂꯩꯔꯦ꯫ ꯏꯌꯥꯝꯕ ꯀꯥꯟꯇ, ꯏꯌꯥꯝꯕ ꯀꯥꯟꯇ ꯇꯥꯕꯤꯕ꯭ꯔꯣ? ꯇꯥꯕꯤꯕ꯭ꯔꯣ? ꯏꯌꯥꯝꯕ ꯀꯥꯟꯇ, ꯑꯩꯈꯣꯏ ꯃꯃꯤ ꯇꯤꯚꯤꯒꯤ ꯂꯥꯏꯚ ꯅ꯭ꯌꯨꯁ ꯗꯦꯁꯛꯅꯦ꯫ ꯑꯩꯈꯣꯏ ꯍꯧꯖꯤꯛ ꯃꯃꯥꯡꯗ ꯂꯩꯔꯤꯕꯁꯤ ꯑꯩꯈꯣꯏ ꯁꯥꯔꯁꯨ ꯎꯕꯤꯔꯦ꯫ ꯑꯩꯈꯣꯏ ꯃꯅꯤꯄꯨꯔꯒꯤ ꯃꯁꯛ ꯅꯥꯏꯕ ꯂꯤꯖꯦꯟꯗꯔꯤ ꯄꯣꯂꯤꯇꯤꯀꯦꯜ ꯐꯤꯒꯔꯅꯤ꯫ ꯍꯥꯟꯅ ꯃꯅꯤꯄꯨꯔꯒꯤ ꯇꯣꯉꯥꯟ ꯇꯣꯉꯥꯟꯕ ꯄꯣꯂꯤꯇꯤꯀꯦꯜ ꯄꯥꯔꯇꯤꯒꯤ ꯑꯆꯧꯕ ꯗꯥꯏꯇ꯭ꯌ ꯀꯌꯥ ꯃꯔꯨꯝ ꯂꯧꯕꯤꯔꯝꯃꯕ, ꯃꯤꯅꯤꯁꯇꯔ ꯀꯌꯥꯔꯛ ꯑꯣꯏꯕꯤꯔꯝꯃꯕ, ꯇꯔꯝ ꯃꯉꯥꯔꯛ MLA ꯑꯣꯏꯅ ꯋꯥꯡꯈꯦꯝ ꯑꯦꯁꯦꯝꯕ꯭ꯂꯤ ꯀꯟꯁꯇꯤꯇ꯭ꯌꯨꯑꯦꯟꯁꯤ ꯔꯤꯄ꯭ꯔꯖꯦꯟ ꯇꯧꯕꯤꯔꯝꯃꯕ, ꯍꯧꯖꯤꯛ ꯍꯧꯖꯤꯛꯅ ꯔꯤꯄꯕ꯭ꯂꯤꯀꯟ ꯄꯥꯔꯇꯤ ꯑꯣꯐ ꯏꯟꯗꯤꯌꯥ ꯑꯩꯈꯣꯏꯒꯤ ꯀꯦꯟꯗꯤꯗꯦꯠ ꯑꯃ ꯑꯣꯏꯅ ꯋꯥꯡꯈꯦꯝ ꯑꯦꯁꯦꯝꯕ꯭ꯂꯤ ꯀꯟꯁꯇꯤꯇ꯭ꯌꯨꯑꯦꯟꯁꯤꯗ ꯃꯤꯈꯜ ꯊꯦꯡꯅꯔꯤꯕ ꯃꯤꯁꯛꯅꯤ꯫ ꯑꯩꯈꯣꯏ ꯃꯃꯤ ꯇꯤꯚꯤꯒꯤ ꯁꯕ ꯑꯦꯗꯤꯇꯔ ꯑꯩꯈꯣꯏ ꯏꯌꯥꯝꯕ ꯖꯣꯔꯖꯇ ꯁꯤꯟꯅꯖꯒꯦ꯫ ꯏꯌꯥꯝꯕ ꯖꯣꯔꯖ꯫ ꯃꯤꯔꯥꯖ, ꯑꯩꯈꯣꯏꯅ ꯍꯧꯖꯤꯛ ꯂꯩꯖꯔꯤꯕꯁꯤ ꯋꯥꯡꯈꯦꯝ ꯑꯦꯁꯦꯝꯕ꯭ꯂꯤ ꯀꯟꯁꯇꯤꯇ꯭ꯌꯨꯑꯦꯟꯁꯤꯒꯤ RPIꯒꯤ ꯃꯤꯔꯦꯞ ꯑꯣꯏꯕꯤꯔꯤꯕ ꯃꯤꯡ ꯑꯣꯏꯅ ꯄꯟꯖꯔꯕꯗ ꯗꯣꯛꯇꯔ ꯅꯤꯃꯥꯏꯆꯥ ꯂꯨꯋꯥꯡꯒꯤ ꯌꯨꯝꯃꯛꯇꯗꯅꯤ꯫ ꯗꯣꯛꯇꯔ ꯅꯤꯃꯥꯏꯆꯥ ꯂꯨꯋꯥꯡꯒ ꯑꯈꯟꯅꯅ ꯃꯃꯤ ꯇꯤꯚꯤꯒ ꯎꯅꯕꯒꯤ ꯄꯥꯎꯗꯝ ꯑꯃ ꯂꯧꯃꯤꯟꯅꯁꯤ꯫ ꯄꯥꯕꯨꯡ, ꯍꯟꯗꯛꯀꯤ ꯃꯤꯈꯜ ꯑꯁꯤꯗ ꯄꯥꯕꯨꯡꯒꯤ ꯈ꯭ꯋꯥꯏꯗꯒꯤ ꯅꯤꯌꯔꯦꯁ ꯔꯥꯏꯕꯦꯜꯁꯦ ꯀꯅꯥ ꯑꯣꯏꯅꯦꯅ ꯈꯟꯕꯤꯒꯦ? ꯅꯠꯇ꯭ꯔꯒ ꯑꯗꯨꯒ ꯍꯟꯗꯛꯀꯤ ꯃꯤꯈꯜ ꯑꯁꯤ ꯀꯌꯥꯅꯒ ꯀꯥꯅꯤ ꯍꯥꯏꯕꯗꯨ ꯍꯥꯏꯐꯦꯠ ꯍꯥꯟꯅ ꯊꯝꯕꯤꯌꯨ꯫ ꯑꯩꯒꯤ ꯅꯤꯌꯔꯦꯁ ꯔꯥꯏꯕꯦꯜꯁꯤ ꯀꯪꯒ꯭ꯔꯦꯁ ꯑꯣꯏꯒꯅꯤ ꯈꯜꯂꯤ꯫ ꯑꯗꯣ ꯀꯥꯕꯁꯤ ꯌꯥꯝꯗ꯭ꯔꯕꯗ 4,000-5,000ꯒꯤ ꯃꯊꯛꯇ ꯍꯦꯜꯂ ꯀꯥꯒꯅꯤꯅ ꯑꯁꯥ ꯇꯧꯏ꯫ ꯑꯗꯨ ꯃꯈꯥ ꯇꯥꯕ ꯄꯥꯕꯨꯡ, ꯀꯩꯅꯣꯁꯦ, ꯍꯟꯗꯛꯀꯤ ꯃꯤꯈꯜꯁꯦ ꯑꯩꯈꯣꯏꯅ ꯁꯨꯝ ꯇꯥꯖꯕꯗ ꯌꯥꯝꯅ ꯄꯤꯁꯐꯨꯜ ꯑꯣꯏꯗꯕ, ꯑꯗꯩ ꯍꯤꯡꯁꯥꯒꯤ ꯊꯧꯗꯣꯛ ꯃꯌꯥꯝ ꯑꯃ ꯊꯣꯛꯄ ꯑꯃ ꯑꯣꯏ꯫ ꯑꯗꯣ ꯍꯟꯗꯛꯀꯤ ꯃꯤꯈꯜ, ꯉꯁꯤ ꯄꯥꯡꯊꯣꯛꯏꯕ ꯃꯤꯈꯜꯁꯤꯗꯗꯤ ꯁꯤꯒꯤ ꯍꯤꯡꯁꯥꯒꯤ ꯊꯧꯗꯣꯛꯁꯦ ꯀꯌꯥ ꯊꯣꯛꯇꯕ, ꯀꯩ ꯑꯣꯏꯅ ꯑꯦꯛꯁꯄꯦꯛ ꯇꯧꯏ ꯄꯥꯕꯨꯡꯅ ꯑꯣꯏꯅ ꯈꯟꯕꯤꯕꯗ? ꯑꯇꯩ ꯀꯦꯟꯗ꯭ꯔꯁꯤꯡꯒ ꯌꯦꯡꯅꯔꯨꯔꯒꯗꯤ ꯋꯥꯡꯈꯦꯝ ꯀꯦꯟꯗ꯭ꯔꯁꯤ ꯍꯤꯡꯁꯥ ꯇꯧꯕꯗ, ꯚꯥꯏꯑꯣꯂꯦꯟꯁꯇ ꯈꯔꯗꯤ ꯍꯟꯊꯕ꯭ꯔꯥ ꯍꯥꯏꯅ ꯈꯜꯂꯤ꯫ ꯑꯩꯈꯣꯏ ꯏꯂꯦꯛꯁꯟꯒꯤ ꯅꯣꯇꯤꯐꯤꯀꯦꯁꯟ ꯊꯣꯛꯂꯛꯄ ꯃꯇꯝꯗꯒꯤꯅ ꯍꯧꯖꯤꯛ ꯐꯥꯎꯗ ꯃꯐꯝ ꯈꯔꯗ ꯅꯣꯡꯃꯩ ꯀꯥꯞꯅꯕ ꯈꯣꯠꯅꯕ, ꯀꯦꯟꯗꯤꯗꯦꯠ ꯈꯔ ꯅꯣꯡꯃꯩ ꯅꯝꯅꯕ ꯈꯣꯠꯅꯕ ꯌꯥꯎꯔꯤ꯫ ꯃꯗꯨ ꯌꯥꯝꯅ ꯃꯦꯆꯤꯌꯣꯔ ꯑꯣꯏꯗꯕ, ꯍꯥꯏꯗꯤ ꯑꯟꯁꯤꯚꯤꯂꯥꯏꯁ ꯀꯦꯟꯗꯤꯗꯦꯠ ꯈꯔ ꯌꯥꯎꯕ, ꯃꯣꯏꯗꯨ ꯇꯧꯅꯕꯗꯤ ꯑꯩꯒꯤ ꯃꯥꯏꯀꯩꯗꯒꯤꯗꯤ ꯀꯔꯤꯒꯨꯝꯕ ꯑꯝꯇ ꯂꯩꯇꯦ꯫ ꯑꯇꯩ ꯑꯇꯩ ꯀꯦꯟꯗ꯭ꯔꯒ ꯌꯦꯡꯉꯨꯔꯒꯗꯤ ꯑꯣꯚꯔꯑꯣꯜ ꯌꯥꯝꯅ ꯈꯔ ꯑꯗꯨꯝ ꯄꯤꯁꯐꯨꯜ ꯑꯣꯏꯌꯦꯅ ꯂꯧꯅꯤꯡꯉꯤ꯫ ꯑꯗꯨꯕꯨ ꯉꯁꯤꯁꯦ ꯑꯩꯈꯣꯏꯒꯤ ꯋꯥꯡꯈꯦꯝ ꯀꯦꯟꯗ꯭ꯔꯁꯦ ꯁꯤꯗ ꯄꯣꯂꯤꯡ ꯈꯔ ꯍꯥꯏꯕ ꯇꯥꯏ, ꯃꯔꯨꯑꯣꯏꯅ ꯄꯣꯂꯤꯡ 32/1, 32/2, 32/7, 32/9, 32/23 ꯁꯤꯒꯨꯝꯕ ꯄꯣꯂꯤꯡ ꯃꯐꯝ ꯈꯔꯗ ꯀꯦꯟꯗꯤꯗꯦꯠꯁꯤꯡ ꯌꯥꯎꯅ ꯑꯃꯗꯤ ꯃꯁꯥ ꯃꯣꯏꯒꯤ ꯀꯦꯟꯗꯤꯗꯦꯠꯀꯤ ꯁꯄꯣꯔꯇꯔꯁꯤꯡ, ꯋꯥꯔꯀꯔꯁꯤꯡ ꯌꯥꯎꯅ ꯆꯠꯂꯒ ꯑꯩꯈꯣꯏꯒꯤ ꯚꯣꯇꯔꯁꯤꯡꯗꯒꯤ ꯑꯩꯈꯣꯏꯒꯤ voter identification card, voting card ꯍꯥꯏꯇꯥꯔꯦꯀꯣ, ꯑꯗꯨ ꯃꯨꯜꯂꯒ ꯅꯝꯐꯨꯗ ꯊꯥꯗꯕ ꯈꯔ, ꯃꯐꯝ ꯈꯔ ꯌꯥꯎꯏ꯫ ꯃꯗꯨ ꯌꯥꯝꯅ ꯅꯨꯡꯉꯥꯏꯇꯕ, ꯆꯥꯎꯈꯠꯇꯕ ꯊꯧꯗꯣꯛꯅꯤ꯫ ꯑꯁꯤꯗ ꯆꯔꯥꯡꯄꯥꯠꯇ 32/33ꯗ ꯀꯦꯟꯗꯤꯗꯦꯠ ꯑꯃ ꯃꯁꯥꯃꯛ ꯂꯥꯛꯑꯒ, ꯑꯩꯃꯛꯇꯤ ꯎꯔꯨꯗꯦ, ꯑꯩꯈꯣꯏꯒꯤ ꯑꯦꯖꯦꯟꯁꯤꯡꯗꯒꯤ ꯇꯥꯕ ꯄꯥꯎꯗ ꯀꯦꯟꯗꯤꯗꯦꯠ ꯃꯁꯥꯃꯛ ꯂꯥꯛꯑꯒ ꯑꯩꯈꯣꯏꯒꯤ ꯚꯣꯇꯔꯁꯤꯡ ꯇꯥꯟꯊꯣꯛꯑꯒ ꯅꯝ ꯅꯝꯗꯅ ꯚꯣꯠ ꯅꯝꯃꯤ ꯍꯥꯏꯕ ꯇꯥꯏ꯫ ꯁꯤꯒꯨꯝꯕ ꯑꯁꯣꯝꯗ 32/9ꯗ ꯁꯤꯗ ꯄꯣꯂꯤꯡ ꯁ꯭ꯇꯦꯁꯟ ꯑꯃ ꯂꯩꯕꯗꯨ BJPꯒꯤ ꯃꯤꯔꯦꯞꯇꯨꯒꯤ ꯊꯣꯡꯒꯥꯟꯃꯛꯇꯗꯅꯤ ꯍꯥꯏꯕ ꯌꯥꯏ꯫ ꯑꯗꯨꯅ ꯃꯣꯏꯒꯤ ꯁꯄꯣꯔꯇꯔꯁꯤꯡ ꯑꯃꯗꯤ ꯃꯤꯔꯦꯞꯇꯨꯒ ꯂꯣꯏꯅꯅ ꯊꯣꯛꯂꯛꯑꯒ ꯑꯩꯈꯣꯏꯒꯤ ꯚꯣꯇꯔꯁꯤꯡ ꯊꯣꯔꯛꯄꯗꯨꯒꯤ ꯚꯣꯇꯔ ꯀꯥꯔꯗ ꯑꯗꯨ ꯃꯨꯜꯂꯒ ꯅꯝꯅ ꯇꯥꯟꯊꯣꯔꯛꯄ, ꯃꯣꯏꯒꯤ ꯃꯍꯨꯠꯇ ꯃꯤ ꯃꯣꯏꯅ ꯃꯤꯑꯣꯏꯁꯤꯡ ꯑꯗꯨꯅ ꯚꯣꯠ ꯊꯥꯗꯕꯒꯤ ꯄꯥꯎ ꯈꯔ ꯑꯗꯨꯝ ꯂꯩ꯫ ꯂꯩꯔꯕꯁꯨ ꯑꯗꯨꯝ ꯄꯤꯁꯐꯨꯜꯅꯤ ꯍꯥꯏꯖꯕ ꯇꯥꯏ꯫ ꯑꯩ ꯋꯥꯈꯜꯗ ꯊꯣꯏꯅ ꯌꯥꯝꯅ ꯚꯥꯏꯑꯣꯂꯦꯟꯁ ꯇꯧꯗꯅ ꯈꯣꯠꯇꯅ ꯇꯧꯕꯗꯤ ꯂꯩꯇꯦ꯫ ꯑꯗꯨꯅ ꯑꯗꯨꯃꯥꯏꯅ ꯇꯧꯗꯅ ꯅꯝꯗꯅ ꯈꯣꯠꯇꯅ ꯇꯧꯕ ꯑꯗꯨꯅ ꯚꯣꯠ ꯀꯥꯒꯅꯤ ꯍꯥꯏꯕꯒꯤꯗꯤ ꯂꯩꯇꯦ꯫ ꯚꯣꯠ ꯈꯔꯒꯤ ꯋꯥꯅꯤ꯫ ꯑꯗꯨꯗꯤ ꯑꯩꯈꯣꯏꯒꯤ ꯋꯥꯡꯈꯦꯝ ꯀꯦꯟꯗ꯭ꯔꯗ ꯂꯩꯔꯤꯁꯤ ꯚꯣꯇꯔꯗꯤ 33,268ꯅꯤ꯫ ꯁꯤꯒꯤ ꯃꯅꯨꯡꯗ ꯌꯥꯝꯗ꯭ꯔꯕꯗ 10,000, 11,000 ꯐꯪꯕ ꯃꯤꯗꯨꯅ ꯀꯥꯒꯗꯧꯔꯤꯕꯅꯤ ꯚꯣꯠꯁꯦ꯫ ꯑꯗꯨꯅ ꯍꯥꯏꯔꯤꯕ ꯀꯦꯟꯗꯤꯗꯦꯠꯁꯤꯡ ꯀꯟꯅ ꯑꯗꯨꯃꯥꯏꯅ ꯐꯣꯔꯁ ꯁꯤꯖꯤꯟꯅꯔꯒ ꯃꯤ ꯇꯥꯟꯊꯣꯛꯑꯒ ꯚꯣꯠ ꯅꯝꯃꯤꯕ ꯀꯥꯡꯕꯨꯗꯨꯗꯤ ꯚꯣꯠ 5,000 ꯌꯧꯅ ꯐꯪꯒꯗꯕ ꯑꯝꯇ ꯌꯥꯎꯗꯦꯕ꯫ ꯑꯗꯨꯅ ꯑꯁꯤꯒꯨꯝꯕ ꯀꯦꯟꯗꯤꯗꯦꯠꯁꯤꯡ ꯑꯁꯤ ꯊꯣꯔꯒ ꯚꯣꯠꯁꯤ ꯂꯦꯞꯄꯛꯄꯗ ꯇꯁꯦꯡꯅ ꯑꯩ ꯏꯁꯥꯒꯤ ꯑꯣꯏꯅꯗꯤ ꯑꯩꯈꯣꯏꯗꯤ ꯈꯔꯁꯨ ꯑꯍꯜ ꯑꯣꯏꯔꯦ꯫ ꯑꯩ ꯃꯅꯤꯄꯨꯔ ꯄꯣꯂꯤꯇꯤꯛꯁꯇ ꯆꯍꯤ 32ꯒꯨꯝꯕ, 38ꯒꯨꯝꯕ ꯁꯨꯔ ꯃꯥꯜꯂꯦ ꯍꯥꯏꯅ ꯈꯜꯂꯤ꯫ 1984ꯗꯒꯤ ꯑꯩ ꯌꯥꯝ ꯅꯍꯥ ꯑꯣꯏꯅ ꯏꯟꯗꯤꯄꯦꯟꯗꯦꯟ ꯀꯦꯟꯗꯤꯗꯦꯠ ꯑꯣꯏꯅ ꯂꯦꯞꯄꯒ ꯀꯥꯖꯔꯛꯄꯅꯤ, ꯄꯣꯂꯤꯇꯤꯛꯁ ꯌꯥꯎꯔꯛꯄꯅꯤ꯫ ꯍꯧꯖꯤꯛꯇꯤ ꯃꯅꯤꯄꯨꯔꯗ ꯑꯣꯏꯕ ꯄꯣꯂꯤꯇꯤꯛꯁ ꯑꯁꯤ ꯌꯥꯝꯅ ꯂꯨꯗꯕ ꯄꯣꯂꯤꯇꯤꯛꯁ ꯑꯃ ꯂꯩ, ꯌꯥꯝꯅ ꯏꯀꯥꯏ ꯄꯣꯂꯤꯇꯤꯁꯤꯌꯥꯟ ꯑꯃ ꯑꯣꯏꯅ꯫ ꯑꯗꯨꯅ ꯑꯗꯨꯒꯤ ꯃꯔꯛꯇꯨꯗ ꯑꯩꯈꯣꯏ ꯀꯦꯟꯗ꯭ꯔꯗ ꯀꯦꯟꯗꯤꯗꯦꯠ ꯑꯣꯏꯅ ꯊꯣꯛꯂꯒ ꯅꯝꯗꯅ ꯃꯤꯒꯤ ꯚꯣꯠ ꯃꯨꯜꯂ ꯊꯥꯗꯒꯅꯤ ꯀꯥꯏꯅ ꯇꯧꯕꯁꯦ, ꯁꯤꯒ ꯚꯣꯠ ꯂꯦꯞꯃꯤꯟꯅꯕꯁꯤꯗꯤ ꯑꯃꯔꯣꯝꯗ ꯍꯥꯏꯔꯗꯤ ꯑꯩꯈꯣꯏꯗꯤ ꯏꯀꯥꯏꯕꯅꯤ, ꯁꯦꯡꯅ ꯍꯥꯏꯔꯕꯗ꯫ ꯑꯗꯨꯅ ꯑꯗꯨꯒꯨꯝꯕꯗꯨ ꯂꯩꯕꯥꯛꯁꯤꯗ ꯊꯣꯛꯇꯕ ꯑꯩꯈꯣꯏ ꯂꯥꯏ ꯈꯨꯔꯨꯝꯖꯩ꯫ ꯑꯗꯨ ꯍꯧꯖꯤꯛ ꯄꯨꯡ 12 ꯈꯔ ꯍꯦꯜꯂꯛꯑꯦ꯫ ꯚꯣꯠꯁꯤ ꯉꯁꯥꯏ ꯄꯨꯡ 7ꯇꯒꯤ ꯊꯥꯗꯔꯛꯄꯅꯤ꯫ ꯚꯣꯠ ꯊꯥꯗꯕꯒꯤ ꯆꯥꯡ ꯇꯪꯈꯥꯏ ꯍꯦꯟꯅ ꯊꯥꯗꯔꯝꯃꯅꯤ ꯈꯜꯂꯤ꯫ ꯑꯗꯨꯅ I hope ꯑꯩꯈꯣꯏ ꯋꯥꯡꯈꯦꯝ ꯀꯦꯟꯗ꯭ꯔꯒꯤ ꯑꯣꯏꯅꯗꯤ ꯄꯤꯁꯐꯨꯜꯂꯤ ꯂꯣꯏꯁꯤꯟꯒꯅꯤꯅ ꯑꯩ ꯊꯥꯖꯩ꯫ ꯃꯔꯛꯁꯤꯗ ꯁꯥꯔ, ꯀꯩꯅꯣ, ꯉꯁꯤꯁꯦ ꯑꯗꯨꯝ ꯌꯥꯝ ꯂꯥꯏꯕꯛ ꯊꯤꯕ ꯊꯧꯗꯣꯛ ꯍꯥꯏꯇꯥꯔꯦ꯫ ꯑꯩꯈꯣꯏꯅ ꯆꯠꯆꯔꯤꯕ ꯑꯩꯈꯣꯏ ꯄꯥꯎꯃꯤꯁꯤꯡꯁꯦ ꯍꯟꯗꯛꯀꯤ ꯃꯤꯈꯜꯁꯤꯗ ꯃꯃꯥꯡꯗꯁꯨ, ꯉꯔꯥꯡ ꯅꯍꯥꯟ ꯃꯃꯥꯡꯒꯤ ꯏꯂꯦꯛꯁꯟꯗꯁꯨ ꯄꯥꯎꯃꯤꯁꯤꯡꯗ ꯈꯨꯠ ꯊꯥꯕ ꯈꯣꯠꯄ ꯌꯥꯎꯕ ꯌꯥꯎꯋꯦ꯫ ꯉꯁꯤꯁꯨ ꯑꯩꯈꯣꯏ ꯂꯥꯛꯆꯔꯤꯕ ꯑꯩꯈꯣꯏꯁꯤꯁꯨ ꯑꯗꯨꯝ ꯋꯥꯡꯈꯦꯝ ꯀꯟꯁꯇꯤꯇ꯭ꯋꯦꯟꯁꯤꯒꯤ ꯆꯔꯥꯡꯄꯥꯠ ꯀꯩꯅꯣꯗ ꯑꯩꯈꯣꯏꯅ ꯄꯥꯎ ꯑꯃ ꯂꯧꯕ ꯆꯠꯄꯗ, ꯑꯗꯨꯒꯤ ꯑꯩꯈꯣꯏꯅ ꯄ꯭ꯔꯦꯁꯀꯤ ꯇꯣꯉꯥꯟꯕ ꯑꯩꯈꯣꯏꯅ ꯀꯅꯥꯝꯇꯗ ꯃꯤꯆꯪ ꯆꯪꯕꯁꯨ ꯂꯩꯕ ꯅꯠꯇꯦ꯫ ꯈꯣꯟꯖꯦꯜꯁꯦ ꯇꯥꯗ꯭ꯔꯦ꯫ ꯑꯩꯈꯣꯏ ꯇꯦꯛꯅꯤꯀꯦꯜ ꯇꯤꯝ, ꯈꯣꯟꯖꯦꯜꯁꯦ ꯇꯥꯖꯗ꯭ꯔꯦ ꯑꯩꯈꯣꯏ ꯗꯥ ꯖꯣꯔꯁꯀꯤꯁꯦ꯫ ꯇꯧꯕꯁꯤ ꯐꯠꯇꯦ꯫ ꯄꯣꯂꯤꯇꯤꯛꯁ ꯇꯧꯔꯤꯃꯦ ꯑꯗꯨꯅ ꯚꯣꯠ ꯂꯦꯞꯄꯦ, ꯑꯗꯨꯒ ꯍꯤꯡꯁꯥ ꯇꯧꯔꯒ ꯑꯣꯏꯕ ꯌꯥꯕ ꯅꯠꯇꯦ꯫ ꯑꯩꯈꯣꯏꯅ ꯄꯣꯂꯤꯇꯤꯛꯁ ꯇꯧꯔꯤꯕꯁꯦ, ꯑꯩꯈꯣꯏꯅ ꯚꯣꯠꯀ ꯂꯦꯞꯆꯔꯤꯁꯦ, ꯑꯩ ꯏꯁꯥꯃꯛꯁꯦ ꯗꯣꯛꯇꯔꯅꯤ꯫ ꯑꯩ ꯔꯤꯖꯅꯦꯜ ꯏꯟꯁꯇꯤꯇ꯭ꯌꯨꯠ ꯑꯣꯐ ꯃꯦꯗꯤꯀꯦꯜ ꯁꯥꯏꯟꯁꯇ ꯑꯩ ꯇꯤꯆꯤꯡ ꯐꯦꯀꯜꯇꯤ ꯑꯣꯏꯅ ꯂꯩꯔꯝꯃꯤ꯫ ꯑꯗꯩ ꯑꯇꯣꯞ ꯑꯇꯣꯞꯄ ꯁ꯭ꯇꯦꯠꯀꯤ ꯀꯣꯂꯦꯖ ꯀꯌꯥꯗꯁꯨ ꯆꯠꯂꯒ ꯑꯩ ꯄ꯭ꯔꯣꯐꯦꯁꯔ ꯑꯣꯏꯅ ꯂꯩꯔꯨꯔꯦ꯫ ꯑꯗꯨꯅ ꯑꯩꯈꯣꯏꯅ ꯚꯣꯠ ꯂꯦꯞꯄꯤꯁꯤ ꯂꯩꯕꯥꯛꯀꯤ ꯁꯦꯕꯥ ꯇꯧꯒꯦ ꯍꯥꯏꯕꯅꯦꯕ, ꯑꯐꯕ ꯁꯣꯁꯥꯏꯇꯤ ꯑꯃ ꯄꯨꯔꯛꯀꯦ ꯍꯥꯏꯕꯅꯦꯕ, ꯃꯌꯥꯝꯁꯤꯗ ꯑꯐꯕ ꯃꯦꯁꯦꯖ ꯄꯤꯔꯒ ꯃꯌꯥꯝ ꯒ꯭ꯌꯥꯟ ꯇꯥꯍꯟꯒꯦ ꯍꯥꯏꯕꯅꯦꯕ꯫ ꯑꯗꯨꯅ ꯁꯨꯃꯥꯏꯅ ꯖꯔꯅꯦꯂꯤꯁ ꯐꯥꯎꯗ ꯈꯨꯠ ꯊꯥꯔꯕ ꯀꯥꯡꯕꯨꯗꯣ, ꯑꯗꯨꯒꯨꯝꯅ ꯀꯔꯤ ꯍꯥꯏꯕ ꯇꯥꯏ, ꯃꯗꯨ ꯑꯩꯈꯣꯏ ꯀꯟꯗꯦꯝ ꯇꯧꯏ꯫ ꯃꯈꯣꯏ ꯑꯗꯨꯅ ꯂꯩꯕꯥꯛꯀꯤ ꯑꯐꯕ ꯇꯧꯒꯅꯤꯁꯦ ꯑꯩꯈꯣꯏ ꯎꯗꯦ, ꯑꯁꯥ ꯎꯗꯦ꯫ ꯑꯔꯣꯏꯕ ꯑꯣꯏꯅ ꯁꯥꯔ, ꯀꯩꯅꯣ, ꯍꯟꯗꯛꯀꯤ ꯀꯩꯅꯣ, ꯑꯅꯧꯕ ꯂꯩꯉꯥꯛꯁꯤꯗ ꯍꯥꯏꯇꯥꯔꯦ, ꯁꯥꯔꯅꯕꯨꯗꯤ, ꯁꯥꯔꯅ ꯌꯥꯝ ꯆꯥꯎꯅ ꯃꯥꯏ ꯄꯥꯛꯅꯤ ꯍꯥꯏꯕꯤꯔꯦ꯫ RPIꯒꯤ ꯑꯊꯥꯋꯂꯦꯁꯤꯅ ꯀꯔꯝꯕ ꯔꯣꯜ ꯑꯃ ꯂꯧꯔꯛꯀꯅꯤ ꯊꯥꯖꯕꯤ, ꯀꯃꯥꯏꯅ ꯇꯧꯏ? ꯑꯩꯈꯣꯏ RPI ꯑꯊꯥꯋꯂꯦꯁꯤ ꯃꯅꯤꯄꯨꯔꯗ ꯌꯥꯝꯅ ꯆꯥꯎꯕ ꯄꯥꯔꯇꯤꯁꯨ ꯅꯠꯇꯦ, ꯌꯥꯝꯅ ꯑꯄꯤꯛꯄ ꯄꯥꯔꯇꯤ ꯑꯃꯅꯤ꯫ ꯑꯩꯈꯣꯏꯒꯤ ꯀꯦꯟꯗꯤꯗꯦꯠ ꯃꯥꯄꯟ ꯊꯥꯒꯠꯄꯅꯤ꯫ ꯀꯦꯟꯗꯤꯗꯦꯠ ꯃꯥꯄꯟꯁꯤ ꯃꯅꯨꯡꯗ ꯌꯥꯝꯗ꯭ꯔꯕꯗ ꯑꯩꯈꯣꯏ ꯃꯔꯤ ꯃꯉꯥꯒꯨꯝꯕ ꯀꯥꯔꯛꯀꯅꯤ ꯍꯥꯏꯕ ꯑꯁꯥ ꯇꯧꯏ꯫ ꯑꯗꯨ ꯑꯣꯏꯔꯕꯗꯤ ꯍꯟꯗꯛꯀꯤ ꯑꯅꯧꯕ ꯂꯥꯛꯀꯗꯧꯔꯤꯕ ꯁꯔꯀꯥꯔ ꯁꯦꯝꯕꯁꯤꯗ ꯑꯩꯈꯣꯏꯒꯤ ꯑꯆꯧꯕ ꯔꯣꯜ ꯑꯃ ꯂꯩꯒꯅꯤ꯫ ꯑꯩꯈꯣꯏ ꯀꯤꯡ ꯃꯦꯀꯔ ꯑꯣꯏꯒꯅꯤ꯫ ꯃꯔꯝꯗꯤ ꯀꯔꯤꯒꯤꯅꯣ ꯍꯥꯏꯕꯨ, ꯍꯟꯗꯛꯀꯤ ꯏꯂꯦꯛꯁꯟ ꯑꯁꯤꯗ ꯄꯥꯔꯇꯤ ꯑꯃꯠꯇꯅ ꯑꯦꯕꯁꯣꯂꯨꯇꯤꯞ ꯃꯦꯖꯣꯔꯤꯇꯤ ꯐꯪꯉꯣꯏ꯫ ꯑꯗꯨꯅ ꯍꯌꯦꯡ ꯑꯦꯅꯤ ꯄꯥꯔꯇꯤꯅ ꯁꯔꯀꯥꯔ ꯁꯦꯝꯕꯗ ꯑꯩꯈꯣꯏꯒꯤ ꯃꯇꯦꯡ ꯌꯥꯎꯗꯅ ꯁꯦꯝꯕ ꯉꯝꯒꯅꯤ ꯍꯥꯏꯕ ꯑꯩ ꯑꯁꯥ ꯎꯗꯦ꯫ ꯃꯔꯝ ꯑꯗꯨꯅ ꯍꯟꯗꯛꯀꯤ ꯑꯅꯧꯕ ꯒꯣꯔꯃꯦꯟꯁꯦ ꯃꯁꯤ ꯁꯦꯝꯃꯛꯄꯗ ꯑꯩꯈꯣꯏꯒꯤ ꯑꯆꯧꯕ ꯔꯣꯜ ꯑꯃ ꯂꯩꯒꯅꯤ ꯍꯥꯏꯅ꯫ ꯃꯤꯔꯥꯖ, ꯃꯈꯥ ꯇꯥꯕ ꯃꯤꯔꯥꯖꯅ ꯍꯪꯕꯤꯅꯤꯡꯕ ꯂꯩꯔꯒꯗꯤ ꯄꯥꯕꯨꯡꯗ, ꯃꯤꯔꯥꯖ꯫ ꯑꯩ ꯗꯥ ꯖꯣꯁꯇ ꯑꯣꯏꯅ ꯂꯥꯛꯆꯒꯦ꯫ ꯑꯩꯈꯣꯏ ꯗꯥ ꯖꯣꯁꯇ ꯍꯪꯈꯤꯕ ꯋꯥꯍꯪ ꯃꯌꯥꯝ ꯑꯗꯨ ꯌꯥꯝ ꯐꯖꯕ ꯋꯥꯍꯪ ꯉꯥꯛꯇ ꯑꯣꯏꯈꯤ, ꯑꯗꯨꯒ ꯄꯥꯕꯨꯡꯅꯁꯨ ꯄꯥꯎꯈꯨꯝ ꯌꯥꯝ ꯐꯖꯅ ꯄꯤꯈꯤ꯫ ꯑꯗꯣ ꯄꯥꯕꯨꯡꯗ ꯑꯔꯣꯏꯕ ꯑꯣꯏꯅ ꯍꯪꯖꯅꯤꯡꯕꯁꯦ, ꯍꯧꯖꯤꯛ ꯋꯥꯡꯈꯦꯝ ꯑꯦꯁꯦꯝꯕ꯭ꯂꯤ ꯀꯟꯁꯇꯤꯇ꯭ꯌꯨꯑꯦꯟꯁꯤꯒꯤ ꯄꯣꯂꯤꯡ ꯀꯌꯥꯃꯨꯛ ꯂꯩ? ꯍꯥꯏꯔꯤꯕ ꯄꯣꯂꯤꯡꯁꯤꯡꯁꯦ ꯑꯁꯤꯗ ꯄꯥꯕꯨꯡꯅ ꯐꯥꯔꯁꯁꯤ ꯄꯣꯂꯤꯡ ꯀꯌꯥꯗ ꯇꯥꯒꯅꯤ ꯍꯥꯏꯅ ꯑꯁꯥ ꯇꯧꯕꯤ? ꯑꯩ ꯃꯗꯨꯃꯛꯇꯤ ꯄꯣꯂꯤꯡ ꯀꯌꯥꯗ ꯐꯥꯔꯁ ꯇꯥꯒꯅꯤ ꯍꯥꯏꯕꯒꯗꯤ ꯊꯤꯕꯃꯛꯇꯤ ꯊꯤꯗꯦ꯫ ꯑꯗꯨꯕꯨ ꯑꯩꯈꯣꯏꯒꯤ ꯌꯥꯏꯔꯤꯄꯣꯛ ꯁꯥꯏꯠꯁꯤꯗ ꯂꯩ ꯄꯣꯂꯤꯡꯁꯦ ꯑꯩꯈꯣꯏ ꯃꯁꯤꯡ ꯇꯣꯇꯦꯜꯁꯨ ꯈꯪꯗꯦ꯫ ꯑꯩꯅ ꯈꯟꯕꯗ ꯄꯣꯂꯤꯡ 25ꯒꯨꯝꯕꯗꯤ ꯑꯩꯅ ꯐꯥꯔꯁ ꯇꯥꯒꯅꯤ꯫ ꯇꯣꯇꯦꯜ ꯄꯣꯂꯤꯡ 39 ꯂꯩꯒꯅꯤ꯫ ꯄꯣꯂꯤꯡ 25ꯒꯨꯝꯕꯗ ꯑꯩꯈꯣꯏ ꯐꯥꯔꯁ ꯇꯥꯒꯅꯤ, ꯑꯗꯨꯒ ꯑꯔꯦꯝꯕ ꯄꯣꯂꯤꯡꯁꯤꯡꯗ ꯂꯣꯏꯅꯃꯛꯇ ꯑꯩꯒꯤ ꯁꯦꯀꯦꯟ ꯂꯩꯒꯅꯤꯅ ꯈꯜꯂꯤ꯫ ꯑꯣꯀꯦ, ꯄꯥꯕꯨꯡ, ꯌꯥꯝ ꯅꯨꯡꯉꯥꯏꯖꯩ꯫ ꯑꯩ ꯗꯥ ꯖꯣꯁꯇ ꯂꯥꯛꯆꯒꯦ꯫ ꯗꯥ ꯖꯣꯁ, ꯑꯩꯈꯣꯏꯅ ꯍꯧꯖꯤꯛ ꯗꯥ ꯖꯣꯁꯇ ꯇꯥꯖꯕꯗ ꯑꯩꯈꯣꯏ ꯃꯃꯤ ꯇꯤꯚꯤꯒꯤ ꯇꯦꯛꯅꯤꯀꯦꯜ ꯄ꯭ꯔꯣꯕ꯭ꯂꯦꯝ ꯈꯤꯇꯪ ꯂꯩꯗꯅ ꯌꯥꯝ ꯃꯌꯦꯛ ꯁꯦꯡꯅꯗꯤ ꯇꯥꯍꯧꯗ꯭ꯔꯦ꯫ ꯑꯩꯈꯣꯏ ꯃꯃꯤ ꯇꯤꯚꯤꯒꯤ ꯑꯩꯈꯣꯏ ꯃꯦꯗꯤꯌꯥ ꯄꯔꯁꯟꯁꯤꯡ ꯌꯥꯎꯅ ꯆꯦꯔꯥꯡꯄꯥꯠꯀꯤ ꯃꯐꯝ ꯑꯃꯗ ꯆꯪꯁꯤꯟꯕꯗ ꯑꯩꯈꯣꯏ ꯄꯥꯝꯗꯕ ꯊꯧꯗꯣꯛ ꯈꯔ ꯖꯔꯅꯦꯂꯤꯁꯁꯤꯡ ꯃꯊꯛꯇ ꯊꯣꯛꯂꯛꯄꯒꯤ ꯋꯥꯐꯝ ꯑꯃꯈꯛ ꯊꯝꯒꯦ꯫ ꯑꯗꯨ ꯃꯌꯦꯛ ꯁꯦꯡꯅ ꯑꯝꯇꯪ ꯀꯔꯤ ꯊꯣꯛꯈ꯭ꯔꯤꯕ ꯊꯧꯗꯣꯛꯁꯦ ꯀꯔꯤꯅꯣ ꯍꯥꯏꯕꯗꯨ ꯌꯥꯝ ꯃꯌꯦꯛ ꯁꯦꯡꯅ ꯑꯝꯇꯪ ꯊꯝꯕꯤꯌꯨ꯫ ꯉꯁꯤꯁꯦ ꯌꯥꯝ ꯂꯥꯏꯕꯛ ꯊꯤꯕ ꯊꯧꯗꯣꯛ ꯍꯥꯏꯇꯥꯔꯦ꯫ ꯆꯔꯥꯡꯄꯥꯠꯀꯤ ꯍꯥꯏ ꯁ꯭ꯀꯨꯜꯗ ꯍꯥꯡꯕ ꯄꯣꯂꯤꯡ ꯅꯝꯕꯔ 32/26 ꯑꯃꯁꯨꯡ 24ꯁꯦ ꯑꯩꯈꯣꯏꯅ ꯃꯦꯗꯤꯌꯥ ꯀꯚꯔ, ꯃꯃꯤ ꯇꯤꯚꯤꯒꯤ ꯑꯣꯏꯅ ꯃꯦꯗꯤꯌꯥ ꯀꯚꯔ ꯆꯠꯆꯕ, ꯑꯗꯨꯗ ꯃꯐꯝꯁꯤꯗ ꯂꯩꯔꯤꯕ ꯚꯣꯇꯔꯁꯤꯡ, ꯑꯗꯨꯗꯒꯤ ꯂꯥꯛꯂꯤꯕ MLA, ꯍꯥꯟꯅ ꯃꯤꯔꯦꯞ ꯑꯣꯏꯔꯤꯁꯤꯡꯁꯤꯗꯒꯤ ꯇꯣꯉꯥꯟ ꯇꯣꯉꯥꯟꯅ ꯂꯧꯖꯒꯦꯅ ꯆꯠꯆꯕ ꯍꯥꯏꯇꯥꯔꯦ꯫ ꯑꯗꯨꯗ ꯃꯔꯛꯁꯤꯗ ꯑꯩꯈꯣꯏꯅ ꯃꯄꯥꯟꯗ ꯀꯩꯅꯣꯁꯦ, ꯀꯚꯔꯦꯖꯁꯦ ꯂꯣꯏꯔꯒ ꯊꯣꯛꯂꯛꯄ ꯃꯇꯝꯗ ꯊꯣꯡꯒꯥꯟꯗ, ꯄꯣꯂꯤꯡꯒꯤ ꯒꯦꯠꯇꯨꯒꯤ ꯊꯣꯡꯒꯥꯟꯗꯨꯗ ꯈꯠꯅ ꯆꯩꯅꯕ ꯑꯃ ꯊꯣꯛꯂꯛꯄ, ꯀꯅꯥꯅ ꯍꯧꯔꯤꯅꯣ ꯁꯤ ꯈꯪꯍꯧꯗ꯭ꯔꯦ꯫ ꯑꯗꯨꯗ ꯑꯩꯈꯣꯏꯒꯤ ꯚꯤꯗꯤꯑꯣ ꯖꯔꯅꯦꯂꯤꯁ ꯂꯥꯏꯀꯥꯟꯇꯅ ꯑꯗꯨꯗꯨ ꯃꯇꯦꯛ ꯑꯃ ꯅꯝꯒꯦꯅ ꯈꯠꯅ ꯆꯩꯅꯕ ꯊꯣꯛꯂꯛꯄꯗꯨ ꯇꯧꯕꯗꯨꯗ ꯈꯪꯍꯧꯗꯕ ꯃꯤ ꯈꯔꯅ ꯍꯦꯛꯇ ꯐꯣꯟꯁꯦ ꯃꯨꯟꯈ꯭ꯔꯒ, ꯑꯗꯒꯤ ꯑꯩꯈꯣꯏꯅ ꯂꯥꯏꯚ ꯉꯁꯥꯏꯒꯤ ꯊꯥꯔꯝꯃꯤꯕ ꯂꯥꯏꯚꯇꯨꯒꯤ ꯐꯣꯟꯁꯦ ꯃꯨꯟꯈ꯭ꯔꯒ, ꯑꯗꯨꯗꯒꯤ ꯚꯤꯗꯤꯑꯣ ꯖꯔꯅꯦꯂꯤꯁ ꯂꯥꯏꯀꯥꯟꯇꯗ ꯈꯨꯠ ꯊꯥꯔꯛꯄ ꯈꯣꯠꯂꯛꯄ ꯇꯧꯕ ꯍꯥꯏꯇꯥꯔꯦ꯫ ꯑꯁꯤ ꯌꯥꯝꯅ ꯄꯥꯝꯗꯕ ꯊꯧꯗꯣꯛꯁꯦ ꯁꯨꯃꯥꯏꯅ ꯊꯣꯛꯈꯤꯕꯅꯦ꯫ ꯑꯗꯨ ꯃꯈꯥ ꯇꯥꯔꯛꯄ ꯑꯣꯏꯅ ꯑꯗꯨꯗ ꯑꯩꯈꯣꯏꯅ ꯂꯥꯛꯏꯕ ꯍꯧꯖꯤꯛꯀꯤ ꯊꯧꯗꯣꯛꯇꯨꯒꯤ ꯃꯈꯥꯗ ꯍꯧꯖꯤꯛ ꯊꯧꯕꯥꯜ ꯄꯨꯂꯤꯁ ꯁ꯭ꯇꯦꯁꯟꯗ ꯑꯩꯈꯣꯏꯅ FIR ꯑꯃ, ꯑꯩꯈꯣꯏꯅ ꯀꯝꯄ꯭ꯂꯦꯟ ꯑꯃ ꯇꯧꯁꯤꯟꯖꯔꯨꯔꯦ꯫ ꯑꯗꯣ ꯁꯤꯒꯨꯝꯕ ꯊꯧꯗꯣꯛ ꯑꯁꯦ ꯊꯣꯛꯍꯟꯖꯅꯤꯡꯗꯕꯒꯤ ꯑꯄꯥꯝꯕꯗꯤ ꯑꯗꯨꯝ ꯂꯩꯕ ꯍꯥꯏꯇꯥꯔꯦ꯫ ꯃꯁꯤꯅ ꯑꯩꯈꯣꯏꯗ ꯅꯤꯡꯍꯟꯅꯕ ꯑꯃ, ꯆꯥꯎꯅ ꯚꯤꯗꯤꯑꯣ ꯖꯔꯅꯦꯂꯤꯁ ꯑꯣꯏꯕ ꯑꯃꯁꯨꯡ ꯄꯥꯎꯒꯤꯗꯃꯛꯇ ꯂꯩꯖꯔꯤꯕ ꯑꯩꯈꯣꯏꯗ ꯌꯥꯝꯅ ꯅꯤꯡꯍꯟꯅꯕ ꯊꯧꯗꯣꯛ ꯑꯃꯗꯤ ꯑꯣꯏꯔꯦ ꯍꯥꯏꯕꯁꯤꯃꯗꯤ ꯊꯝꯖꯒꯦ꯫ ꯑꯩꯈꯣꯏ ꯗꯥ ꯖꯣꯁ, ꯃꯇꯥꯡꯁꯤꯗ ꯑꯩꯈꯣꯏ ꯊꯧꯕꯥꯜ ꯄꯨꯂꯤꯁ ꯁ꯭ꯇꯦꯁꯟꯗ ꯀꯝꯄ꯭ꯂꯦꯟ ꯑꯃꯗꯤ ꯇꯧꯔꯨꯔꯦ꯫ ꯑꯗꯨꯒ ꯍꯧꯖꯤꯛ ꯐꯥꯎꯕꯗ ꯑꯩꯈꯣꯏꯒꯤ ꯖꯔꯅꯦꯂꯤꯁꯁꯤꯡꯗ ꯈꯨꯠ ꯊꯥꯔꯛꯄ, ꯑꯗꯨꯒ ꯃꯣꯕꯥꯏꯜ ꯃꯨꯟꯈꯤꯕꯁꯦ ꯃꯣꯕꯥꯏꯜ ꯄꯤꯊꯣꯔꯛꯄ ꯂꯩꯇ꯭ꯔꯤꯕ꯭ꯔꯥ? ꯑꯗꯨꯒ ꯃꯈꯣꯏꯒꯤ ꯃꯥꯏꯀꯩꯗꯒꯤ ꯁꯦꯡꯗꯣꯔꯛꯄ ꯈꯣꯠꯂꯛꯄꯒꯤ ꯋꯥꯐꯝ ꯑꯃ ꯐꯥꯎꯕ ꯍꯧꯖꯤꯛ ꯐꯥꯎꯕꯗ ꯂꯩꯇꯕ꯭ꯔꯥ? ꯍꯧꯖꯤꯛꯃꯛꯀꯤ ꯑꯣꯏꯅꯗꯤ ꯃꯤꯁꯤꯡꯗꯣ ꯑꯩꯈꯣꯏꯅꯁꯨ ꯃꯁꯛ ꯈꯪꯍꯧꯗ꯭ꯔꯕ, ꯑꯗꯨꯒ ꯉꯥꯏꯍꯥꯛꯀꯤ ꯌꯥꯝ ꯊꯨꯅ ꯇꯧꯕ ꯄꯣꯠ ꯑꯃ ꯑꯣꯏꯕꯅꯤꯅ ꯃꯤꯁꯤꯡꯁꯦ ꯀꯥꯏꯅꯈ꯭ꯔꯒ ꯃꯐꯝꯗꯨꯗ ꯑꯩꯈꯣꯏꯅꯁꯨ ꯂꯩꯔꯤꯕ ꯄꯨꯂꯤꯁꯁꯤꯡꯗꯨꯁꯨ ꯑꯩꯈꯣꯏꯅ ꯗ꯭ꯌꯨꯇꯤ ꯇꯥꯔꯤꯕ ꯄꯨꯂꯤꯁ ꯄꯥꯔꯁꯣꯅꯦꯜꯁꯤꯡꯗꯨꯁꯨ ꯑꯩꯈꯣꯏꯅ ꯍꯥꯏꯔꯦ, ꯁꯨꯃꯥꯏꯅ ꯇꯧꯔꯦ ꯈꯣꯠꯂꯦꯅ, ꯃꯣꯏꯅꯁꯨ ꯊꯤꯒꯠꯄ ꯉꯝꯗ꯭ꯔꯕ, ꯑꯩꯈꯣꯏꯅꯁꯨ ꯃꯁꯛ ꯈꯪꯍꯧꯗ꯭ꯔꯕ, ꯑꯗꯨꯒꯤ ꯐꯤꯕꯝꯗꯨꯗ ꯂꯩꯌꯦ꯫ ꯃꯣꯕꯥꯏꯜꯁꯨ ꯍꯧꯖꯤꯛ ꯐꯥꯎꯒꯤꯗꯤ ꯐꯪꯗ꯭ꯔꯤꯌꯦ꯫ ꯑꯗꯣ ꯑꯩꯈꯣꯏꯅ ꯊꯧꯕꯥꯜ ꯄꯨꯂꯤꯁ ꯁ꯭ꯇꯦꯁꯟꯗꯕꯨꯗꯤ ꯀꯝꯄ꯭ꯂꯦꯟ ꯑꯃꯗꯤ ꯂꯣꯟꯆ ꯇꯧꯔꯝꯃꯦ꯫ ꯑꯗꯣ ꯃꯈꯥ ꯇꯥꯔꯛꯄꯗꯣ ꯑꯗꯨꯃꯥꯏꯅ ꯑꯗꯨꯒꯤ ꯐꯤꯕꯝꯗ ꯑꯗꯨꯝ ꯂꯩꯔꯤ꯫ ꯗꯥ ꯖꯣꯁ, ꯍꯧꯖꯤꯛ ꯗꯥ ꯖꯣꯁ, ꯑꯅꯛꯄꯗ ꯑꯩꯈꯣꯏ ꯃꯃꯤ ꯇꯤꯚꯤꯒꯤ ꯚꯤꯗꯤꯑꯣ ꯖꯔꯅꯦꯂꯤꯁ ꯑꯩꯈꯣꯏ ꯏꯌꯥꯝꯕ ꯂꯥꯏꯀꯥꯟꯇꯥꯁꯦ ꯂꯩꯕꯤꯕ꯭ꯔꯥ? ꯂꯩꯔꯒꯗꯤ ꯑꯃꯨꯛꯇꯪ ꯎꯠꯄꯤꯔꯛꯄ ꯌꯥꯒꯗ꯭ꯔꯥ? ꯑꯣ, ꯑꯩ ꯃꯥꯅ ꯐꯣꯟ ꯄꯥꯏꯔꯤꯕ, ꯑꯗꯣ ꯑꯩꯅ ꯑꯃꯨꯛ ꯄꯥꯏꯖꯔꯛꯀꯦ ꯑꯗꯨꯒ꯫ ꯃꯤꯔꯥꯖ꯫ ꯑꯣꯀꯦ, ꯑꯝꯇ ꯑꯩꯈꯣꯏ ꯗꯥ ꯀꯥꯟꯇ, ꯉꯁꯤ ꯊꯣꯛꯈ꯭ꯔꯤꯕ ꯊꯧꯗꯣꯛꯁꯦ ꯀꯃꯥꯏꯅ ꯊꯣꯛꯈꯤꯕꯅꯣ? ꯑꯩꯈꯣꯏ ꯗꯥ ꯖꯣꯁꯅꯗꯤ ꯌꯥꯝ ꯃꯌꯦꯛ ꯁꯦꯡꯅ ꯊꯝꯕꯤꯔꯦ꯫ ꯑꯗꯨꯒ ꯗꯥ ꯀꯥꯟꯇꯒꯤ ꯑꯩꯈꯣꯏꯒꯤ ꯃꯃꯤ ꯇꯤꯚꯤꯒꯤ ꯃꯣꯕꯥꯏꯜꯁꯤ ꯂꯧꯈ꯭ꯔꯦ ꯍꯥꯏꯗꯅ ꯑꯩꯈꯣꯏꯅ ꯇꯥꯖꯩ, ꯑꯗꯨꯒ ꯈꯨꯠ ꯊꯥꯔꯛꯄꯒꯤ ꯋꯥꯐꯝ ꯑꯃꯁꯨ ꯂꯩ ꯍꯥꯏꯗꯅ ꯇꯥꯏ꯫ ꯃꯁꯤꯃꯛꯇꯤ ꯄꯥꯎꯃꯤꯁꯤꯡꯒꯤ ꯃꯊꯛꯇ ꯆꯠꯊꯕ ꯌꯥꯝꯅ ꯆꯥꯎꯈꯠꯄ ꯋꯥꯠꯄ ꯑꯩꯈꯣꯏꯒꯤ ꯑꯦꯇꯦꯛ ꯑꯃꯅꯤ ꯍꯥꯏꯅ ꯑꯩꯈꯣꯏ ꯂꯧꯗꯕ ꯉꯝꯗꯦ꯫ ꯑꯩꯈꯣꯏꯒꯤ ꯗꯦꯃꯣꯀ꯭ꯔꯦꯇꯤꯛ ꯑꯦꯛꯁꯔꯁꯥꯏꯁꯁꯤ ꯃꯄꯨꯡ ꯐꯥꯍꯟꯅꯕ ꯍꯣꯠꯅꯔꯤꯕ ꯑꯩꯈꯣꯏꯒꯤ ꯄꯥꯎꯃꯤꯁꯤꯡꯒꯤ ꯃꯥꯏꯀꯩꯗ ꯌꯥꯝꯅ ꯆꯥꯎꯕ ꯅꯤꯡꯍꯟꯅꯕ ꯑꯃ ꯄꯣꯛꯅꯕꯒꯤ ꯃꯔꯝ ꯑꯃꯗꯤ ꯑꯣꯏꯍꯜꯂꯤ꯫ ꯃꯄꯨꯡ ꯑꯣꯏꯅ ꯃꯃꯤ ꯇꯤꯚꯤꯒꯤ ꯚꯤꯗꯤꯑꯣ ꯖꯔꯅꯦꯂꯤꯁꯁꯤꯡꯅ ꯃꯅꯤꯄꯨꯔꯒꯤ ꯇꯣꯉꯥꯟ ꯇꯣꯉꯥꯟꯕ ꯑꯦꯁꯦꯝꯕ꯭ꯂꯤ ꯀꯟꯁꯇꯤꯇ꯭ꯋꯦꯟꯁꯤ 22 ꯑꯁꯤꯗ ꯄꯥꯡꯊꯣꯛꯏꯕ ꯏꯂꯦꯛꯁꯟ ꯑꯁꯤꯒꯤ ꯃꯤꯠꯅ ꯎꯕ ꯄꯥꯎꯗꯝ ꯄꯤꯅꯕ ꯍꯣꯠꯅꯕꯒꯤ ꯇꯥꯡꯀꯛꯇ ꯌꯥꯝꯅ ꯆꯥꯎꯅ ꯅꯤꯡꯍꯟꯅꯕ ꯄꯣꯛꯍꯟꯅꯕꯒꯤ ꯃꯔꯝ ꯑꯃ ꯑꯣꯏꯍꯜꯂꯤ꯫ ꯗꯥ ꯀꯥꯟꯇ, ꯀꯃꯥꯏꯅ ꯊꯣꯛꯈꯤꯕ ꯊꯧꯗꯣꯛꯅꯣ ꯍꯥꯏꯕꯗꯨꯒꯤ ꯌꯥꯝ ꯃꯌꯦꯛ ꯁꯦꯡꯕ ꯄꯥꯎꯗꯝ ꯑꯝꯇ ꯊꯝꯕꯤꯌꯨ꯫ ꯊꯧꯗꯣꯛꯁꯦ ꯑꯩꯈꯣꯏ ꯑꯌꯨꯛꯀꯤ ꯄꯨꯡ 10ꯒ ꯃꯤꯅꯤꯠ 15 ꯇꯥꯕ ꯑꯗꯨꯋꯥꯏꯗ ꯊꯣꯛꯄ ꯊꯧꯗꯣꯛꯅꯤ꯫ ꯑꯩꯈꯣꯏꯁꯦ ꯆꯔꯥꯡꯄꯥꯠ ꯍꯥꯏ ꯁ꯭ꯀꯨꯜꯒꯤ ꯄꯣꯂꯤꯡ ꯁ꯭ꯇꯦꯁꯟ ꯅꯝꯕꯔ 32/24 ꯑꯃꯗꯤ 32/26ꯇ ꯑꯩꯈꯣꯏ ꯀꯦꯟꯗꯤꯗꯦꯠꯁꯤꯡꯁꯤ ꯑꯋꯥꯡꯕꯁꯤꯡꯁꯤ ꯉꯥꯏꯔ ꯉꯥꯏꯔꯒ ꯏꯟꯇꯔꯚ꯭ꯌꯨ ꯂꯧꯔꯝꯃꯕ ꯃꯇꯨꯡꯗ ꯑꯩꯈꯣꯏꯁꯦ ꯃꯅꯨꯡꯗꯒꯤ ꯄꯣꯂꯤꯡ ꯁ꯭ꯇꯦꯁꯟꯁꯤꯒꯤ ꯒꯦꯠꯁꯤ ꯌꯧꯔꯛꯄ ꯃꯇꯝꯗ ꯃꯤꯑꯣꯏ ꯈꯔ ꯒꯦꯠꯁꯤꯗ ꯂꯩꯔꯝꯃꯤ꯫ ꯃꯣꯏꯁꯦ ꯌꯥꯝ ꯁꯦꯡꯅ ꯍꯥꯏꯔꯒꯗꯤ ꯃꯣꯏ ꯃꯥꯒꯤ ꯃꯤ ꯐꯥꯖꯤꯟꯅꯕ ꯍꯣꯠꯅꯕꯗ ꯑꯇꯣꯞꯄꯅ ꯃꯤꯗꯨ ꯄꯨꯔꯛꯑꯒ ꯑꯩꯒꯤꯗ ꯊꯥꯗꯔꯝꯒꯅꯤ, ꯃꯥꯒꯤꯗ ꯊꯥꯗꯔꯝꯒꯅꯤ ꯍꯥꯏꯕꯒꯤ ꯃꯑꯣꯡꯗ ꯇꯧꯔꯝꯕꯅꯤ꯫ ꯈꯠꯅ ꯆꯩꯅꯕꯒꯤ ꯊꯧꯗꯣꯛꯁꯦ ꯊꯣꯛꯂꯛꯄꯗꯒꯤ ꯆꯥꯎꯊꯣꯔꯛꯄ ꯍꯥꯏꯕ ꯇꯥꯔꯦ ꯏꯔꯥꯡꯁꯦ꯫ ꯁꯣꯔꯣꯛꯁꯤꯗ ꯍꯦꯛꯇ ꯕꯣꯔꯣ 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 ꯇꯧꯕꯁꯤꯗ ꯑꯩꯅ ꯑꯩꯈꯣꯏ ꯁ꯭ꯇꯨꯗꯤꯑꯣꯒ ꯂꯥꯏꯚ ꯂꯩꯅꯔꯤꯕ ꯐꯣꯟꯁꯤꯅ ꯐꯨꯇꯦꯖ ꯈꯔ ꯂꯧꯅꯕꯅ ꯂꯥꯞꯅ ꯇꯧꯕ ꯀꯥꯟꯁꯤꯗ ꯑꯩꯈꯣꯏꯒꯤ ꯍꯧꯖꯤꯛꯀꯤ ꯏꯔꯥꯡ ꯊꯣꯛꯏꯕ ꯖꯒꯥꯁꯤꯒꯤ ꯃꯅꯤꯡꯗ ꯂꯩꯔꯤꯕ ꯃꯤꯑꯣꯏ ꯈꯔ ꯆꯪꯁꯤꯜꯂꯛꯑꯒ, ꯑꯗ ꯃꯤꯗꯨ ꯌꯥꯝꯕꯅꯤꯅ ꯑꯩꯅ ꯃꯈꯣꯏꯁꯦ ꯑꯥꯏꯗꯦꯟꯇꯤꯐꯥꯏ ꯇꯧꯕ ꯉꯝꯍꯧꯗꯕ ꯃꯁꯛꯇꯣ꯫ ꯑꯗ ꯈꯨꯠ ꯊꯥꯕ, ꯐꯣꯟ ꯃꯨꯟꯕ, ꯁꯤꯗ ꯃꯤꯅꯤꯠ 10ꯗꯒꯤ ꯍꯦꯟꯅ ꯂꯩꯕ ꯌꯥꯔꯣꯏꯅ ꯍꯥꯏꯔꯒ ꯀꯩꯗꯧꯕꯩꯅꯣ ꯅꯣꯏꯅ ꯁꯤꯗ ꯂꯩꯔꯤꯁꯦ ꯈꯣꯠꯂꯤꯁꯦꯅ ꯍꯦꯛ ꯇꯧꯕ꯫ ꯑꯗꯨꯒꯨꯝꯕ ꯈꯨꯠ ꯊꯥꯕ, ꯑꯩ ꯀꯣꯛꯇ ꯈꯨꯠ ꯊꯥꯔꯛꯑꯦ, ꯑꯗꯨꯒ ꯑꯩ ꯕꯦꯛ ꯁꯥꯏꯗꯇ ꯈꯔ ꯈꯣꯡꯅ ꯀꯩꯅ ꯈꯔ ꯇꯧꯔꯛꯑꯦ꯫ ꯑꯩꯈꯣꯏꯗ ꯏꯁꯥꯕꯨꯗꯤ ꯀꯩꯁꯨ ꯊꯣꯏꯗꯣꯛꯄ ꯑꯁꯣꯏ ꯑꯉꯥꯝ ꯃꯄꯥꯟ ꯊꯣꯡꯗ ꯁꯣꯛꯄ ꯈꯣꯠꯄ ꯀꯩꯁꯨ ꯊꯣꯏꯗꯣꯛꯄ ꯌꯥꯎꯗꯦ, ꯑꯗꯨꯕꯨ ꯀꯣꯛꯁꯦ ꯃꯈꯣꯏꯅ ꯊꯥꯔꯛꯄꯩ ꯈꯔ ꯆꯤꯛꯐꯦꯠ ꯆꯤꯛꯐꯦꯠ ꯇꯧꯕ ꯑꯗꯨꯒꯨꯝꯕ ꯍꯧꯖꯤꯛꯀꯤ ꯑꯣꯏꯅ ꯂꯩ꯫ ꯃꯁꯤꯅꯤ ꯑꯩ ꯉꯁꯤ ꯊꯧꯗꯣꯛꯁꯦ꯫ ꯗꯥ ꯀꯥꯟꯇ, ꯑꯩꯈꯣꯏꯒꯤ ꯄꯥꯎꯃꯤꯒꯤ ꯕꯦꯖ, ꯑꯩꯈꯣꯏ ꯂꯩꯔꯤꯕ ꯕꯦꯖ ꯍꯥꯞꯄꯤꯕ, ꯑꯗꯨꯒꯤ ꯃꯊꯛꯇ ꯄꯥꯎꯃꯤꯒꯤ ꯑꯩꯈꯣꯏꯅ ꯄꯔꯃꯤꯠ ꯂꯧꯔꯀꯥꯟꯗ ꯌꯥꯜꯂꯤꯕ ꯀꯥꯔꯗ ꯃꯌꯥꯝꯗꯣ ꯑꯝꯇꯪ ꯎꯠꯄꯤꯔꯛꯑꯣ꯫ ꯄꯥꯎꯃꯤꯅꯦ ꯍꯥꯏꯕꯁꯤ ꯈꯪꯅ ꯈꯪꯅ ꯈꯨꯠ ꯊꯥꯕꯒꯤ ꯃꯑꯣꯡ, ꯑꯗꯨꯒ ꯑꯦꯇꯦꯛ ꯇꯧꯕꯒꯤ ꯃꯑꯣꯡ ꯑꯃꯗꯤ, ꯑꯩꯒꯤ ꯃꯁꯤꯒꯤ ꯑꯩꯈꯣꯏꯒꯤ ꯄ꯭ꯔꯦꯁꯀꯤ ꯖꯦꯀꯦꯠꯁꯤꯁꯨ ꯑꯩ ꯁꯤꯖꯤꯟꯅꯖꯩ, ꯑꯗꯨꯒ ꯏꯁꯥꯅ ꯏꯁꯨ ꯇꯧꯕ ꯀꯥꯔꯗ ꯑꯃꯁꯨ ꯑꯩ ꯏꯁꯥꯅ ꯌꯥꯟꯖꯩ꯫ ꯁꯤꯃꯛꯅꯤ ꯑꯩꯅ ꯉꯁꯤ ꯁ꯭ꯄꯣꯠꯇ ꯊꯣꯛꯈ꯭ꯔꯤꯕ ꯊꯧꯗꯣꯛꯇꯨꯗ ꯏꯁꯥꯒ ꯂꯣꯏꯅꯔꯤꯕ ꯑꯩꯒꯤ ꯗ꯭ꯔꯦꯁꯁꯦ꯫ ꯑꯣꯀꯦ, ꯄꯥꯎꯃꯤꯅꯦ ꯍꯥꯏꯕꯁꯤ ꯈꯪꯅ ꯈꯪꯅ ꯄ꯭ꯔꯦꯁ ꯊꯥꯕ ꯕꯦꯖ ꯑꯃ ꯑꯩꯈꯣꯏ ꯂꯤꯠꯂꯕ ꯃꯇꯨꯡꯗ, ꯃꯁꯤꯒꯤ ꯃꯊꯛꯇ ꯏꯂꯦꯛꯁꯟ ꯀꯃꯤꯁꯟ ꯑꯣꯐ ꯏꯟꯗꯤꯌꯥꯅ ꯄꯤꯕ ꯄꯔꯃꯤꯠꯀꯤ ꯀꯥꯔꯗ ꯑꯃꯁꯨ ꯌꯥꯜꯂꯤꯕ ꯄꯥꯎꯃꯤ ꯑꯃꯗ ꯍꯛꯊꯦꯡꯅꯅ ꯏꯆꯝ ꯆꯝꯕ ꯄꯣꯂꯤꯇꯤꯀꯦꯜ ꯃꯦꯂꯥꯏꯖ ꯈꯔ ꯂꯧꯅꯕ, ꯚꯣꯠ ꯃꯁꯤꯡ ꯈꯔ ꯍꯦꯟꯅꯕ ꯍꯣꯠꯅꯕꯗ ꯅꯝꯐꯨ ꯍꯥꯐꯨꯒꯤ ꯏꯂꯦꯛꯁꯟ ꯇꯧꯕꯒꯤ ꯃꯆꯠ ꯑꯃꯈꯛ ꯆꯦꯔꯥꯡꯄꯥꯠꯀꯤ ꯁꯔꯨꯛꯇ ꯂꯩꯕ ꯍꯥꯏꯔꯤꯕ ꯐꯤꯕꯝ ꯑꯁꯤꯗ, ꯃꯅꯤꯄꯨꯔꯗ ꯄꯥꯡꯊꯣꯛꯏꯕ ꯑꯅꯤꯁꯨꯕ ꯇꯥꯡꯀꯛꯀꯤ ꯃꯤꯈꯜ ꯑꯁꯤ ꯀꯚꯔ ꯇꯧꯅꯕꯒꯤꯗꯃꯛ ꯆꯪꯁꯤꯜꯂꯤꯕ ꯄꯥꯎꯃꯤ ꯑꯃꯗ ꯈꯨꯠ ꯊꯥꯕ ꯍꯥꯏꯕꯁꯤꯃꯛꯇꯤ ꯌꯥꯝꯅ ꯆꯥꯎꯅ ꯄꯥꯎꯃꯤ ꯈꯨꯟꯅꯥꯏꯕꯨ ꯁꯤꯡꯅꯕꯅꯤ ꯍꯥꯏꯗꯅ ꯂꯧꯔꯣꯏꯗꯕꯒꯤ ꯃꯔꯝ ꯂꯩꯇꯦ꯫ ꯑꯗꯨꯒ ꯃꯁꯤꯒꯤ ꯃꯇꯥꯡꯗ ꯌꯥꯝꯅ ꯑꯦꯀꯥꯎꯟꯇꯦꯕꯜ ꯑꯣꯏꯕ ꯃꯤꯑꯣꯏꯁꯤꯡꯅ ꯍꯥꯏꯇꯥꯔꯦ, ꯃꯁꯤꯒꯤ ꯗꯥꯏꯇ ꯂꯧꯐꯝ ꯊꯣꯛꯏ ꯍꯥꯏꯕꯗꯨ ꯊꯝꯖꯒꯦ꯫ ꯑꯗꯨꯒ ꯃꯈꯥ ꯇꯥꯕ ꯍꯥꯏꯔꯤꯕ ꯏꯁꯨꯁꯤꯡ ꯑꯁꯤꯗ ꯇꯣꯉꯥꯟ ꯇꯣꯉꯥꯟꯕ ꯑꯩꯈꯣꯏꯒꯤ ꯑꯦꯛꯁꯄꯔꯠ ꯃꯌꯥꯝꯒꯤ ꯑꯣꯄꯤꯅꯤꯌꯟꯁꯨ ꯂꯧꯖꯔꯛꯀꯦ꯫ ꯃꯈꯥ ꯇꯥꯕ ꯑꯞꯗꯦꯠꯁꯤꯡꯁꯨ ꯄꯤꯔꯛꯅꯕ ꯍꯣꯠꯅꯕꯤꯌꯨ꯫ ꯑꯗꯨꯒ ꯃꯃꯤ ꯇꯤꯚꯤꯒꯤ ꯃꯥꯏꯀꯩꯗꯒꯤ, ꯃꯃꯤ ꯇꯤꯚꯤꯒꯤ ꯅ꯭ꯌꯨꯁ ꯗꯦꯁꯛ ꯑꯃꯁꯨꯡ ꯃꯃꯤ ꯇꯤꯚꯤꯒꯤ ꯏꯗꯤꯇꯣꯔꯤꯌꯦꯜ ꯇꯤꯝꯒꯤ ꯃꯥꯏꯀꯩꯗꯒꯤ ꯑꯩꯈꯣꯏꯒꯤ ꯃꯃꯤ ꯇꯤꯚꯤꯒꯤ ꯄꯥꯎꯃꯤꯁꯤꯡꯕꯨ ꯑꯩꯈꯣꯏꯒꯤ ꯑꯋꯥꯡꯕ ꯊꯥꯛꯇ ꯊꯥꯒꯠꯄ ꯐꯣꯡꯗꯣꯛꯆꯔꯤ꯫ ꯃꯔꯝꯗꯤ ꯍꯥꯏꯔꯤꯕ ꯌꯥꯝꯅ ꯂꯥꯏꯕꯛ ꯊꯤꯕ ꯊꯧꯗꯣꯛ ꯑꯁꯤ ꯊꯣꯛꯑꯕ ꯐꯥꯎꯕꯗ ꯃꯈꯥ ꯇꯥꯅ ꯋꯥꯡꯈꯦꯝ ꯑꯦꯁꯦꯝꯕ꯭ꯂꯤ ꯀꯟꯁꯇꯤꯇ꯭ꯋꯦꯟꯁꯤꯒꯤ ꯇꯣꯉꯥꯟ ꯇꯣꯉꯥꯟꯕ ꯃꯐꯝꯁꯤꯡꯗ ꯆꯪꯁꯤꯟꯗꯨꯅ ꯂꯥꯏꯚ ꯀꯃꯦꯟꯇꯔꯤ ꯄꯤꯔꯛꯄ, ꯑꯗꯨꯒ ꯀꯦꯟꯗꯤꯗꯦꯠꯁꯤꯡ ꯎꯅꯅꯕ ꯍꯣꯠꯅꯕꯒꯤ ꯊꯧꯗꯥꯡ ꯑꯃ ꯂꯧꯕ ꯑꯗꯨ ꯐꯣꯡꯗꯣꯛꯆꯔꯤ꯫ ꯑꯗꯨꯒ ꯃꯃꯤ ꯇꯤꯚꯤꯒꯤ ꯁ꯭ꯄꯦꯁꯦꯜ ꯑꯣꯏꯅ ꯃꯃꯤ ꯇꯤꯚꯤꯒꯤ ꯖꯔꯅꯦꯂꯤꯁ ꯑꯅꯤ, ꯑꯩꯈꯣꯏ ꯏꯌꯥꯝꯕ ꯚꯤꯗꯤꯑꯣ ꯖꯔꯅꯦꯂꯤꯁ ꯂꯥꯏꯀꯥꯟꯇ ꯑꯃꯁꯨꯡ ꯃꯃꯤ ꯇꯤꯚꯤꯒꯤ ꯁꯕ ꯑꯦꯗꯤꯇꯔ ꯑꯌꯥꯝꯕ ꯖꯣꯔꯖ ꯁꯔꯃ ꯑꯅꯤꯕꯨ ꯑꯃꯨꯛꯀ ꯍꯟꯅ ꯊꯥꯒꯠꯆꯔꯤ, ꯏꯀꯥꯏ ꯈꯨꯝꯅꯕ ꯎꯠꯆꯔꯤ꯫ ꯑꯩꯈꯣꯏ ꯃꯈꯥ ꯇꯥꯕ ꯂꯥꯏꯚ ꯀꯃꯦꯟꯇꯔꯤꯁꯤ ꯃꯌꯥꯝ ꯑꯃ ꯑꯩꯈꯣꯏ ꯉꯥꯏꯔꯒ ꯂꯩꯔꯤ꯫ ꯃꯔꯛꯁꯤꯗꯁꯨ ꯑꯩꯈꯣꯏꯒꯤ ꯅ꯭ꯌꯨꯁ ꯕ꯭ꯔꯦꯛ ꯂꯧꯅꯕꯒꯤ ꯇꯥꯟꯖꯥꯁꯨ ꯌꯧꯁꯤꯜꯂꯛꯏ꯫ ꯑꯗꯣ ꯑꯩꯈꯣꯏ ꯍꯧꯖꯤꯛꯁꯤ ꯆꯟ ꯃꯥꯏꯕꯝ, ꯆꯟ ꯃꯥꯏꯕꯝꯁꯦ ꯍꯧꯖꯤꯛ ꯋꯥꯒꯥꯏ ꯑꯦꯁꯦꯝꯕ꯭ꯂꯤ ꯀꯣꯟꯁꯇꯤꯇꯨꯋꯦꯟꯁꯤꯗꯒꯤ ꯑꯩꯈꯣꯏ ꯀꯅꯦꯛ ꯇꯧꯕꯤꯔꯤ꯫ ꯆꯟ ꯃꯥꯏꯕꯝ, ꯍꯧꯖꯤꯛ ꯂꯩꯕꯤꯔꯤꯕꯁꯤ ꯀꯗꯥꯏꯗꯅꯣ? ꯂꯩꯖꯔꯤꯕꯁꯦ ꯍꯤꯌꯥꯡꯂꯝ ꯑꯦꯁꯦꯝꯕ꯭ꯂꯤ ꯀꯟꯁꯇꯤꯇꯨꯋꯦꯟꯁꯤꯒꯤ ꯃꯅꯨꯡ ꯆꯟꯅ ꯂꯩꯕ ꯄꯣꯂꯤꯡ ꯁ꯭ꯇꯦꯁꯟ ꯅꯝꯕꯔ 38/10 ꯍꯤꯌꯥꯡꯂꯝ ꯇꯦꯔꯥ ꯄꯤꯁꯛꯇꯅꯦ ꯑꯩꯈꯣꯏꯅ ꯍꯧꯖꯤꯛ ꯂꯩꯖꯔꯤꯕꯁꯦ꯫ ꯑꯗꯨꯒ ꯃꯐꯝꯁꯤꯗ ꯍꯤꯌꯥꯡꯂꯝ ꯑꯋꯥꯡ ꯄ꯭ꯔꯥꯏꯃꯥꯔꯤ ꯁ꯭ꯀꯨꯜꯗꯅꯦ ꯚꯣꯠ ꯊꯥꯗꯅꯔꯤꯕꯁꯦ꯫ ꯑꯗꯣ ꯍꯧꯖꯤꯛ ꯐꯥꯎꯕꯒꯤ ꯑꯣꯏꯅ ꯑꯩꯈꯣꯏꯅ ꯂꯧꯖꯕ ꯔꯤꯄꯣꯔꯠꯀꯤ ꯃꯇꯨꯡ ꯏꯟꯅ ꯇꯣꯇꯦꯜ ꯚꯣꯇꯔꯁꯦ 607, 607 ꯍꯧꯖꯤꯛ ꯚꯣꯠ ꯊꯥꯗꯈ꯭ꯔꯦ꯫ ꯑꯗꯨꯒꯤ ꯃꯅꯨꯡꯗ ꯅꯨꯄꯥ ꯚꯣꯇꯔ ꯃꯁꯤꯡꯅ 307 ꯊꯥꯗꯈ꯭ꯔꯦ, ꯑꯗꯨꯗꯨꯒ ꯅꯨꯄꯤ ꯚꯣꯇꯔ ꯃꯁꯤꯡꯅ 300 ꯊꯥꯗꯈ꯭ꯔꯦ꯫ ꯑꯗꯨꯗꯨꯒ ꯑꯩꯈꯣꯏꯒꯤ ꯍꯧꯖꯤꯛ ꯐꯥꯎꯕꯒꯤ ꯑꯣꯏꯅ ꯄꯥꯔꯁꯦꯟꯇꯦꯖꯁꯦ 63.59 ꯁꯤ ꯚꯣꯠ ꯊꯥꯗꯈ꯭ꯔꯦ꯫ ꯑꯣꯀꯦ, 63꯫ ꯑꯗꯨ ꯑꯣꯏꯔꯒꯗꯤ ꯍꯧꯖꯤꯛ ꯄꯨꯡ 12:30 ꯇꯥꯕ ꯐꯥꯎꯕꯗ 63% ꯚꯣꯠ ꯊꯥꯗꯔꯒꯗꯤ ꯃꯁꯤ ꯌꯥꯝ ꯆꯥꯎꯕ ꯄꯥꯔꯁꯦꯟꯇꯦꯖ ꯑꯩꯈꯣꯏꯅ ꯂꯧꯋꯤ꯫ ꯑꯗꯨꯒ ꯌꯥꯝꯅ ꯏꯪꯅ ꯆꯤꯛꯅ ꯍꯤꯌꯥꯡꯂꯝ ꯊꯥꯗꯕꯒꯤ ꯃꯃꯤ ꯇꯥꯕ꯭ꯔꯥ? ꯑꯗꯨꯒ ꯄꯥꯝꯗꯕ ꯊꯧꯗꯣꯛꯁꯤꯡ ꯊꯣꯛꯄꯒꯤ ꯄꯥꯎ ꯂꯩꯕ꯭ꯔꯥ? ꯍꯧꯖꯤꯛ ꯐꯥꯎꯕꯒꯤ ꯑꯣꯏꯅꯗꯤ ꯃꯐꯝ ꯑꯁꯤꯗꯗꯤ ꯄꯥꯝꯗꯕ ꯊꯧꯗꯣꯛ ꯊꯣꯛꯄꯒꯤ ꯄꯥꯎꯗꯤ ꯍꯧꯖꯤꯛ ꯐꯥꯎꯕꯒꯤ ꯑꯣꯏꯅ ꯂꯩꯇ꯭ꯔꯤ꯫ ꯚꯣꯇꯔꯁꯤꯡꯁꯦ ꯌꯥꯝꯅ ꯏꯪꯅ ꯇꯞꯅ ꯚꯣꯠ ꯊꯥꯗꯔꯤ꯫ ꯑꯣꯀꯦ, ꯆꯟ ꯃꯥꯏꯕꯝ, ꯌꯥꯝ ꯅꯨꯡꯉꯥꯏꯖꯩ꯫ ꯑꯗꯨꯒ ꯑꯅꯛꯄꯗ ꯂꯩꯔꯤꯕ ꯚꯣꯇꯔꯁꯤꯡ ꯎꯅꯅꯕꯒꯤ ꯇꯥꯟꯖꯥ ꯑꯃꯇꯪ ꯂꯧꯕ ꯌꯥꯔꯒꯗꯤ, ꯑꯩꯈꯣꯏ ꯃꯔꯨꯑꯣꯏꯕ ꯌꯥꯅꯤ, ꯋꯥꯍꯪꯁꯤꯡ, ꯀꯔꯝ ꯀꯔꯝꯕ ꯚꯣꯠ ꯊꯥꯗꯅꯔꯤ, ꯑꯗꯨꯒ ꯏꯂꯦꯛꯁꯟꯁꯤꯗ ꯀ꯭ꯌꯨ ꯂꯦꯞꯄ ꯀꯥꯟꯗ ꯚꯣꯠ ꯊꯥꯗꯕꯒꯤ ꯁ꯭ꯄꯤꯔꯤꯠ ꯑꯃ ꯂꯥꯛꯏꯕꯁꯤ ꯀꯃꯥꯏꯅ ꯂꯥꯛꯄꯅꯣ, ꯀꯔꯤ ꯃꯐꯝꯗꯒꯤ ꯚꯣꯠ ꯊꯥꯗꯕ ꯊꯣꯔꯛꯄꯤꯔꯛꯏꯅꯣ ꯍꯥꯏꯕꯅꯆꯤꯡꯕ ꯋꯥꯍꯪ ꯈꯔ꯫ ꯍꯣꯏ꯫ ꯄꯥꯕꯨꯡ, ꯚꯣꯠ ꯊꯥꯗꯕꯁꯦ ꯀꯌꯥꯝ ꯀꯨꯏꯔꯕꯤꯔꯒꯦ? ꯀ꯭ꯌꯨ ꯂꯦꯞꯄꯁꯦ ꯌꯥꯝ ꯀꯨꯏꯕꯤꯔꯒꯦ? ꯀꯨꯏꯔꯦ, ꯐꯅ ꯀꯨꯏꯔꯦ꯫ ꯐꯅ ꯀꯨꯏꯔꯦ꯫ ꯅꯨꯡꯁꯥ ꯃꯔꯛꯇ ꯂꯦꯞꯄꯁꯦ ꯑꯗꯨꯝ ꯋꯥꯔꯝꯗꯧ ꯃꯥꯜꯂꯦ꯫ ꯋꯥꯔꯦ, ꯋꯥꯔꯦ꯫ ꯍꯥꯏꯗꯤ ꯄꯥꯕꯨꯡ, ꯍꯥꯏꯗꯤ ꯁꯤꯒꯤ ꯀꯟꯁꯇꯤꯇ꯭ꯌꯨꯑꯦꯟꯁꯤꯒꯤ ꯑꯣꯏꯅ ꯍꯧꯖꯤꯛ ꯐꯥꯎꯕꯒꯤ ꯑꯣꯏꯅ ꯍꯥꯏꯗꯤ ꯀꯦꯟꯗꯤꯗꯦꯠꯇꯤ ꯑꯗꯨꯝ ꯌꯥꯝꯅ ꯊꯣꯛꯑꯝꯒꯅꯤ ꯈꯟꯖꯩꯀꯣ꯫ ꯀꯦꯟꯗꯤꯗꯦꯠ ꯃꯉꯥ ꯊꯣꯛꯑꯦ꯫ ꯀꯦꯟꯗꯤꯗꯦꯠ ꯃꯉꯥ ꯊꯣꯛꯄꯁꯤꯗ ꯍꯧꯖꯤꯛ ꯐꯥꯎꯒꯤ ꯑꯣꯏꯅ ꯀꯅꯥꯅ ꯏꯀꯟ ꯀꯟꯕꯒꯤ ꯃꯑꯣꯡ ꯂꯩ? ꯃꯁꯤ ꯏꯁꯦꯡ ꯁꯦꯡꯅ ꯍꯥꯏꯇꯥꯔꯦ, ꯑꯩꯒꯤ ꯃꯤꯅ ꯀꯜꯂꯦ ꯍꯥꯏꯕꯗꯤ ꯍꯥꯏꯅꯤꯡꯉꯤꯀꯣ꯫ ꯍꯣꯏ꯫ ꯑꯩꯈꯣꯏꯁꯨ ꯀꯪꯒ꯭ꯔꯦꯁꯀꯤꯗꯤ ꯈꯔ ꯀꯜꯂꯤ ꯀꯥꯏꯅꯁꯨ ꯍꯥꯏꯅꯩ, ꯑꯗꯨꯕꯨ ꯀꯣ ꯑꯩꯒꯤꯗꯤ ꯀꯩꯅꯣꯗ, ꯑꯦꯔꯣꯗ ꯊꯥꯗꯔꯅꯤ ꯑꯩꯒꯤꯗꯤ꯫ ꯑꯣ, ꯑꯦꯔꯣꯗ꯫ ꯑꯗꯨꯝ ꯁꯨꯝ ꯍꯥꯏꯐꯦꯠ ꯍꯥꯏꯕ ꯇꯥꯔꯦ꯫ ꯑꯗꯨꯃꯥꯏꯅ ꯀꯩꯅꯣ ꯇꯧꯋꯤ꯫ ꯍꯧꯖꯤꯛ ꯏꯁꯦꯡ ꯁꯦꯡꯅ ꯑꯩꯈꯣꯏ ꯁꯤꯗ ꯑꯃ ꯋꯤꯗ꯭ꯔꯣ ꯇꯧꯔꯦꯕ꯫ ꯋꯤꯗ꯭ꯔꯣ ꯇꯧꯔꯤꯁꯦ ꯑꯩꯈꯣꯏꯒꯤ ꯔꯤꯄꯕ꯭ꯂꯤꯀꯥꯟ ꯄꯥꯔꯇꯤ ꯑꯣꯐ ꯏꯟꯗꯤꯌꯥ, RPIꯗꯨ ꯋꯤꯗ꯭ꯔꯣ ꯇꯧꯔꯦ꯫ ꯃꯥ ꯋꯤꯗ꯭ꯔꯣ ꯇꯧꯕꯅꯤꯅ ꯃꯥꯒ ꯑꯃꯨꯛ ꯑꯦꯂꯥꯌꯟꯁ ꯇꯧꯔꯤꯁꯤ ꯀꯪꯒ꯭ꯔꯦꯁꯀꯅꯦꯕ꯫ ꯑꯗꯨ ꯑꯣꯏꯇꯥꯔꯗꯤ ꯀꯪꯒ꯭ꯔꯦꯁꯅ ꯀꯜꯂꯦꯅ ꯍꯥꯏꯅꯕ ꯇꯥꯕ꯫ ꯍꯥꯏꯔꯒꯁꯨ ꯃꯁꯤ ꯑꯩꯈꯣꯏ ꯚꯣꯠꯁꯤ ꯑꯩꯈꯣꯏꯅ ꯊꯥꯗꯗ꯭ꯔꯤꯕꯅꯤꯅ, ꯍꯥꯏꯗꯣꯛꯇ꯭ꯔꯤꯕꯅꯤꯅ ꯀꯩꯁꯨ ꯈꯪꯕ ꯅꯠꯇꯦ꯫ ꯑꯩꯈꯣꯏꯁꯨ ꯑꯩꯈꯣꯏꯒꯤ ꯆꯦꯟꯖꯔꯤꯕ, ꯍꯧꯖꯤꯛ ꯍꯧꯖꯤꯛ ꯆꯦꯟꯖꯔꯤꯕ ꯏꯁꯦꯡ ꯁꯦꯡꯅ ꯍꯥꯏꯇꯥꯔꯗꯤ, ꯑꯩꯒꯤꯗꯤ ꯀꯔꯤ, JDUꯗ ꯇꯧꯔꯕꯅꯤꯅ, ꯃꯥꯅ JDUꯗ ꯑꯗꯨꯝ ꯑꯩꯒꯤꯗꯤ ꯀꯜꯂꯦꯅ ꯍꯥꯏꯅꯤꯡꯉꯤ꯫ ꯑꯣ, JDUꯗꯗꯤ ꯏꯁꯥꯅ JDUꯗ ꯆꯦꯟꯕꯅꯤ, ꯑꯗꯨꯅ ꯑꯗꯨꯕꯨ ꯃꯁꯤꯁꯨ ꯃꯅꯤ ꯄꯋꯥꯔꯅꯤꯀꯣ꯫ ꯍꯥꯏꯕꯗꯤ ꯃꯅꯤꯁꯦ ꯑꯦꯛꯆꯨꯋꯦꯂꯤ ꯄꯋꯥꯔ ꯑꯣꯐ, ꯍꯧꯖꯤꯛ ꯍꯥꯏꯅꯔꯤꯕꯅꯤꯅ, ꯑꯗꯨꯅ ꯃꯥꯗꯤ ꯄꯋꯥꯔꯅꯤꯅ ꯑꯗꯨꯝ ꯑꯩꯈꯣꯏꯅꯁꯨ ꯑꯗꯨꯗ ꯑꯗꯨꯝ ꯑꯩꯈꯣꯏꯁꯨ ꯑꯗꯨꯝ ꯆꯠꯅꯕ꯫ ꯇꯁꯦꯡꯅꯃꯛꯇꯤ ꯑꯩꯈꯣꯏ ꯀꯪꯒ꯭ꯔꯦꯁ ꯃꯥꯏꯟꯗꯦꯗ꯫ ꯑꯗꯨꯅ ꯑꯩꯅꯁꯨ ꯍꯥꯏꯅꯤꯡꯉꯤꯁꯦ, ꯀꯪꯒ꯭ꯔꯦꯁꯅ ꯀꯜꯂꯝꯒꯅꯤ ꯀꯥꯏ ꯍꯥꯏꯕ ꯋꯥꯅꯤ꯫ ꯑꯗꯨ ꯀꯪꯒ꯭ꯔꯦꯁ ꯃꯥꯏꯟꯗꯦꯗ ꯑꯣꯏꯔꯒꯁꯨ ꯑꯩ ꯏꯁꯦꯡ ꯁꯦꯡꯅ ꯄꯩꯁꯥ ꯅꯨꯡꯁꯥ ꯌꯦꯟꯕꯒꯤ ꯄꯥꯎꯁꯦ ꯍꯤꯌꯥꯡꯂꯝ ꯀꯦꯟꯗ꯭ꯔꯒꯤ ꯑꯣꯏꯅ ꯇꯥꯕ꯭ꯔꯥ ꯍꯥꯏꯗꯅ ꯍꯪꯕꯤꯌꯨ꯫ ꯂꯩꯔꯤꯕ ꯁꯤꯆꯨꯋꯦꯁꯟꯒꯤ, ꯍꯧꯖꯤꯛ ꯍꯧꯖꯤꯛ ꯂꯩꯔꯤꯕ ꯃꯥꯁꯦ ꯌꯥꯝꯅꯁꯨ ꯋꯥꯛ ꯀꯟꯕ ꯃꯤꯅꯦꯕ꯫ ꯑꯩꯈꯣꯏꯒꯤ ꯍꯧꯖꯤꯛ ꯀꯩꯅꯣꯒꯤ ꯍꯧꯖꯤꯛꯀꯤ ꯖꯅꯇꯥ ꯗꯜꯒꯤꯁꯦ꯫ ꯑꯗꯨꯅ ꯄꯥꯕꯨꯡ, ꯑꯗꯣ ꯃꯔꯛ ꯊꯠꯅ, ꯄꯥꯕꯨꯡꯅ ꯍꯧꯖꯤꯛ ꯃꯅꯤ ꯄꯋꯥꯔꯒꯤꯁꯨ ꯃꯇꯥꯡꯗ ꯍꯥꯏꯐꯦꯠ ꯄꯟꯕꯤꯈ꯭ꯔꯦꯀꯣ꯫ ꯃꯥꯅꯤ꯫ ꯑꯗꯣ ꯍꯧꯖꯤꯛ ꯍꯤꯌꯥꯡꯂꯝ ꯀꯦꯟꯗ꯭ꯔꯗ ꯄꯩꯁꯥ, ꯚꯣꯠꯀꯤ ꯃꯔꯤ ꯂꯩꯅꯅ ꯄꯩꯁꯥ ꯌꯦꯟꯕ ꯈꯣꯠꯄꯒꯤ ꯄꯥꯎꯗꯤ? ꯃꯁꯤ ꯑꯗꯨꯝ ꯌꯦꯜꯂꯤ꯫ ꯃꯁꯤ ꯁꯤ ꯌꯦꯜꯂꯤ, ꯑꯩꯈꯣꯏꯁꯨ ꯈꯪꯉꯦ꯫ ꯑꯗꯣ ꯁꯦ, ꯀꯃꯟ ꯑꯣꯏꯅ 2000ꯒꯤ ꯆꯥꯡꯗ ꯑꯗꯨꯃꯥꯏꯅ ꯌꯦꯜꯂꯤ꯫ ꯑꯗꯨꯕꯨ ꯐ꯭ꯂꯥꯏꯌꯤꯡꯗꯗꯤ 10,000, ꯏꯁꯦꯡ ꯁꯦꯡꯅ ꯑꯩꯉꯣꯟꯗ 50,000ꯒꯤ ꯇꯧꯔꯒ ꯐ꯭ꯂꯦꯛ ꯆꯤꯡꯈꯠꯂꯣꯅ ꯍꯥꯏ꯫ ꯑꯗꯣ ꯃꯗꯨꯃꯛꯇꯤ ꯑꯩꯈꯣꯏꯒꯤ ꯏꯁꯦꯡ ꯁꯦꯡꯅ ꯃꯗꯨꯃꯛꯇꯤ ꯑꯩ ꯄꯥꯝꯖꯗ꯭ꯔꯦꯅ ꯍꯥꯏꯕꯗꯒꯤ, 10,000 ꯑꯗꯨꯝ ꯑꯩꯈꯣꯏꯁꯨ ꯑꯗꯨꯝ ꯐꯪꯉꯤ ꯍꯥꯏꯇꯥꯔꯦ꯫ ꯑꯣ, 10,000 ꯐꯪꯉꯦꯕ꯫ ꯍꯣꯏ, ꯍꯣꯏ꯫ ꯑꯗꯨ ꯃꯁꯤ ꯀꯩꯅꯣꯅꯤꯀꯣ, ꯑꯩꯈꯣꯏꯒꯤ ꯃꯅꯤ ꯄꯋꯥꯔ ꯍꯥꯏꯕꯁꯦ ꯃꯁꯤꯃꯛꯅ ꯉꯥꯛꯇꯪ ꯃꯗꯨꯃꯛꯇꯤ ꯅꯠꯇꯦ꯫ ꯃꯔꯝꯗꯤ ꯑꯩꯈꯣꯏꯒꯤ ꯁꯤꯆꯨꯋꯦꯁꯟ ꯑꯣꯐ the, ꯑꯩꯈꯣꯏꯒꯤ ꯂꯝꯗꯝꯁꯤꯒꯤ ꯍꯥꯏꯇꯥꯔꯦꯀꯣ, ꯃꯗꯨꯁꯨ ꯌꯦꯡꯗꯕ ꯌꯥꯗꯕ꯫ ꯑꯩꯈꯣꯏꯒꯤ ꯗꯤꯂꯤꯃꯤꯇꯦꯁꯟꯒꯨꯝꯕ, ꯑꯗꯒꯤ ꯑꯩꯈꯣꯏꯒꯤ ꯂꯩꯔꯤꯕ ꯁꯔꯀꯥꯔꯒꯤ ꯃꯑꯣꯡ, ꯑꯦꯂꯥꯌꯟꯁ ꯇꯧꯔꯤꯕ, ꯑꯗꯒꯤ ꯑꯩꯈꯣꯏꯅ ꯍꯌꯦꯡ ꯊꯥꯗꯔꯨꯔꯒ ꯚꯣꯠꯁꯤꯅ ꯃꯥꯅ ꯈꯨꯗꯝ ꯑꯣꯏꯅ, ꯔꯥꯖꯁꯊꯥꯟ ꯂꯧꯈꯠꯂꯁꯤꯀꯣ, ꯑꯩꯈꯣꯏꯅ ꯔꯥꯖꯁꯊꯥꯟꯗ ꯂꯧꯈꯠꯂꯒ ꯃꯥꯅ ꯑꯃꯨꯛ ꯁꯣꯝꯗ ꯚꯣꯠꯁꯤꯡ ꯑꯃꯨꯛ, ꯃꯥꯅ ꯑꯃꯨꯛ ꯀꯩꯅꯣ ꯇꯧꯔꯤꯕ, ꯃꯥꯒꯤ ꯑꯦꯂꯥꯌꯟꯁ ꯇꯧꯗꯣꯔꯤꯁꯦ, ꯍꯥꯏꯕꯗꯤ ꯆꯤꯐ ꯃꯤꯅꯤꯁꯇꯔ ꯑꯣꯏꯔꯣꯏꯕ, ꯍꯥꯏꯕꯗꯤ ꯆꯤꯐ ꯃꯤꯅꯤꯁꯇꯔ ꯑꯣꯏꯒꯗꯕ ꯕꯤꯔꯦꯟꯁꯀ ꯑꯦꯂꯥꯌꯟꯁ ꯇꯧꯔꯒ ꯃꯥꯁꯦ꯫ ꯑꯗꯨꯅ ꯃꯁꯤꯅ ꯑꯃꯨꯛ ꯍꯌꯦꯡ ꯁꯔꯀꯥꯔꯗ ꯌꯥꯝ ꯀꯩꯅꯣ ꯑꯩꯈꯣꯏꯗ ꯈꯨꯗꯣꯡꯆꯥꯗꯕ ꯊꯣꯛꯀꯗ꯭ꯔꯥ ꯍꯥꯏꯕ ꯈꯟꯕꯗꯒꯤ, ꯑꯁ, ꯃꯁꯤꯗꯤ JDUꯗ ꯇꯧꯔꯒ ꯑꯩꯈꯣꯏꯁꯨ ꯃꯁꯤꯅ ꯇꯧꯔꯒ ꯁꯔꯀꯥꯔ ꯁꯦꯝꯕꯗ ꯌꯥꯎꯔꯗꯤ ꯀꯥꯏꯅ ꯑꯩꯈꯣꯏꯅ ꯁꯨꯝ ꯂꯣꯀꯦꯜꯁꯤꯒꯤ ꯈꯔ ꯑꯗꯨꯒꯨꯝꯕ ꯁꯤꯆꯨꯋꯦꯁꯟ ꯌꯦꯡꯖꯕ꯫ ꯑꯣ, ꯍꯣꯏ, ꯌꯥꯝ ꯅꯨꯡꯉꯥꯏꯖꯔꯦ, ꯄꯥꯕꯨꯡ꯫ ꯑꯣꯀꯦ, ꯆꯅꯨ ꯏꯕꯝ, ꯏꯄꯨ ꯏꯕꯣꯛꯅ ꯄꯩꯁꯥ ꯌꯦꯟꯅꯕꯒꯤ ꯋꯥꯐꯝ ꯑꯃ ꯇꯥꯔꯤ꯫ ꯃꯁꯤ ꯑꯩꯈꯣꯏꯒꯤ ꯃꯁꯤꯃꯛꯇꯤ ꯑꯩꯈꯣꯏ ꯅꯣꯛꯄ ꯅꯠꯇꯅ ꯎꯄꯥꯏ ꯂꯩꯇꯦ ꯍꯥꯏꯕꯒꯤ ꯐꯤꯕꯝ ꯑꯃ ꯑꯩꯈꯣꯏ ꯃꯃꯤ ꯇꯤꯚꯤꯒꯤ ꯂꯥꯏꯚ ꯕ꯭ꯂꯤꯠꯖ ꯑꯩꯈꯣꯏ ꯐꯥꯎꯔꯤ꯫ ꯑꯗꯨꯒ ꯑꯩꯈꯣꯏ ꯁꯥꯔ ꯁꯅꯥꯇꯣꯝꯕꯁꯨ ꯅꯣꯛꯄꯤꯔꯤ, ꯑꯩꯁꯨ ꯑꯗꯨꯝ ꯅꯣꯛꯅꯤꯡꯕ ꯐꯥꯎꯏ꯫ ꯑꯗꯣ ꯃꯈꯥ ꯇꯥꯅ ꯑꯩ ꯆꯟ ꯃꯥꯏꯕꯝꯗ ꯑꯃꯨꯛ ꯃꯈꯥ ꯇꯥꯅ ꯂꯥꯛꯆꯒꯦ꯫ ꯃꯔꯛꯁꯤꯗ ꯑꯩ ꯁꯥꯔꯗ ꯂꯥꯛꯆꯒꯦ꯫ ꯆꯟ, ꯃꯈꯥ ꯇꯥꯅ ꯔꯤꯄꯣꯔꯠ ꯇꯧꯕꯤꯒꯗꯧꯕ ꯂꯩꯕꯤꯔꯤꯕ꯭ꯔꯥ? ꯍꯥꯏꯕꯤꯅꯤꯡꯕ? ꯍꯧꯖꯤꯛꯐꯥꯎꯒꯤ ꯑꯣꯏꯅꯗꯤ ꯌꯥꯔꯦ꯫ ꯑꯣꯀꯦ, ꯃꯈꯥ ꯇꯥꯕ ꯑꯃꯨꯛ ꯑꯩꯈꯣꯏ ꯂꯥꯛꯆꯒꯦ ꯂꯥꯏꯟꯗ꯫ ꯑꯩ ꯁꯥꯔꯗ ꯂꯥꯛꯆꯒꯦ꯫ ꯁꯥꯔ, ꯌꯥꯝ ꯂꯥꯏꯕꯛ ꯊꯤꯕ ꯊꯧꯗꯣꯛꯅꯤ꯫ ꯑꯩꯈꯣꯏ ꯃꯃꯤ ꯇꯤꯚꯤꯒꯤ ꯚꯤꯗꯤꯑꯣ ꯖꯔꯅꯦꯂꯤꯁ ꯊꯥꯔꯛꯄ ꯑꯃꯁꯨꯡ ꯑꯩꯈꯣꯏꯒꯤ ꯃꯃꯤ ꯇꯤꯚꯤꯒꯤ ꯑꯣꯏꯅ ꯁꯤꯖꯤꯟꯅꯔꯤꯕ ꯑꯩꯈꯣꯏ ꯁ꯭ꯇꯥꯐ ꯔꯤꯄꯣꯔꯇꯔꯁꯤꯡꯅ ꯄꯥꯏꯕ ꯃꯁꯤꯃꯗꯤ ꯄꯥꯎꯃꯤꯁꯤꯡꯗ ꯌꯥꯝ ꯆꯥꯎꯅ ꯍꯦꯛ ꯇꯧꯔꯒ ꯈꯨꯗꯛꯇ ꯐꯥꯒꯗꯕꯅꯦꯕ꯫ ꯑꯗꯨꯒ ꯃꯣꯕꯥꯏꯜ ꯁꯤꯟꯅꯒꯗꯕꯅꯤ ꯄꯥꯎꯃꯤꯗꯨꯗ ꯂꯣꯏꯅ ꯂꯣꯏꯅꯅ ꯀꯩꯗꯧꯏ? ꯍꯥꯏꯔꯤꯕ ꯀꯜꯄ꯭ꯔꯤꯠꯁꯤꯡ ꯑꯗꯣ ꯀꯔꯝꯕ ꯗꯣꯂꯥ ꯗꯣꯂꯤ ꯈꯥꯏꯗꯅ ꯍꯥꯏꯔꯤꯕ ꯆꯞ ꯆꯥꯕ ꯆꯩꯔꯥꯛ ꯄꯤꯒꯗꯕꯅꯦꯕ꯫ ꯑꯗꯨꯒꯨꯝꯕ ꯄꯣꯠꯁꯦ ꯇꯧꯗ ꯇꯥꯔꯒꯗꯤ ꯀꯩꯗꯧꯒꯦ ꯍꯥꯏꯕꯗ, ꯄꯥꯎꯃꯤꯁꯤꯡꯅ ꯉꯁꯥꯏꯒꯤ ꯑꯩꯈꯣꯏꯒꯤ ꯀꯅꯥꯒꯨꯝꯕ ꯒ꯭ꯔꯨꯞ ꯑꯃꯒꯤ ꯌꯥꯝ ꯁꯦꯛꯇꯣꯔꯤꯌꯦꯜ ꯑꯣꯏꯅ ꯐꯩ ꯐꯩꯗꯪ ꯊꯥꯒꯠꯄ, ꯑꯗꯨꯒ ꯐꯠꯇꯕꯗꯨꯗꯤ ꯍꯥꯏꯕ ꯌꯥꯗꯦ ꯍꯥꯏꯕꯒꯤ ꯄꯣꯠꯇꯨꯗ ꯂꯥꯛꯇꯥꯔꯒꯗꯤ, ꯗꯦꯃꯣꯀ꯭ꯔꯦꯁꯤꯒꯤ ꯃꯁꯛꯁꯦ, ꯑꯊꯤꯕ ꯃꯁꯛꯁꯦ ꯆꯞ ꯆꯥꯅ ꯎꯠꯊꯣꯔꯛꯀꯅꯤ꯫ ꯑꯗꯨꯒ ꯃꯁꯤ ꯑꯣꯏꯍꯜꯂꯣꯏꯒꯦ ꯍꯥꯏꯇꯥꯔꯒꯗꯤ, ꯏꯂꯦꯛꯁꯟ ꯀꯣꯗ ꯑꯣꯐ ꯀꯟꯗꯛ ꯂꯩꯔꯤꯉꯩ ꯃꯅꯨꯡꯁꯤꯗꯗꯤ ꯆꯤꯐ ꯏꯂꯦꯛꯁꯟ ꯑꯣꯐꯤꯁꯔ ꯃꯥꯒꯤ ꯄꯨꯛꯅꯤꯡ ꯆꯤꯡꯁꯤꯟꯖꯔꯤ, ꯃꯃꯤ ꯇꯤꯚꯤꯒꯤ ꯃꯥꯏꯀꯩꯗꯒꯤ ꯑꯃꯁꯨꯡ ꯑꯩ ꯏꯁꯥꯒꯤ as a citizen of India ꯑꯗꯨꯒꯤ ꯃꯥꯏꯀꯩꯗꯒꯤ ꯍꯥꯏꯔꯤꯕꯁꯦ ꯑꯊꯨꯕ ꯃꯇꯝꯗ ꯊꯤꯟꯊꯕ ꯇꯧꯗꯅ ꯄꯥꯎꯃꯤꯁꯤꯡꯒꯤ ꯊꯧꯅꯥꯁꯦ ꯈꯤꯇꯪꯗ ꯑꯣꯏꯔꯁꯨ ꯉꯁꯥꯏ ꯁꯣꯛꯑꯒ ꯂꯩꯔꯤꯕ ꯊꯧꯅꯥꯁꯦ ꯑꯩꯈꯣꯏꯗꯗꯤ ꯁꯔꯀꯥꯔꯁꯤꯅ, ꯂꯩꯉꯥꯛꯁꯤꯅ ꯑꯃꯁꯨꯡ ECIꯅ ꯁ꯭ꯄꯦꯁꯦꯜ ꯑꯣꯏꯕ ꯄ꯭ꯔꯣꯚꯤꯖꯟ ꯑꯃ, ꯃꯥꯒꯤ ꯀꯥꯔꯗ ꯄꯤꯔꯤꯗꯨ ꯀꯅꯥ ꯄꯤꯔꯤꯅꯣ? ECIꯅ ꯄꯤꯔꯤꯅꯤ꯫ ECIꯅ ꯄꯤꯕ ꯀꯥꯔꯗꯇꯣ ꯃꯗꯨꯕꯨ ꯈꯣꯡꯒꯣꯏꯅꯕꯅꯦꯅ ꯂꯧꯕꯤꯌꯨ꯫ ꯃꯣꯕꯥꯏꯜ ꯐꯣꯟ ꯃꯨꯟꯈ꯭ꯔꯤꯕ, ꯄꯥꯎꯃꯤꯒꯤ ꯚꯦꯁ ꯃꯗꯨ ꯐꯥꯗꯅ ꯈꯣꯠꯇꯅ ꯆꯪꯁꯤꯟꯖꯔꯛꯏꯕ, ꯄꯥꯎꯃꯤꯅꯤ ꯈꯪ ꯈꯪꯅ ꯇꯧꯒꯦ ꯌꯥꯎꯅ ꯏꯟꯇꯦꯟꯁꯅꯦꯂꯤ ꯇꯧꯔꯤꯕ ꯄꯣꯠꯁꯦ, ꯃꯁꯤꯁꯤ ꯑꯩꯈꯣꯏꯒꯤ ꯃꯃꯤ ꯇꯤꯚꯤꯗ ꯊꯑꯣꯏꯅ ꯁꯥꯎꯔꯤꯕ꯭ꯔꯥ? ꯃꯃꯤ ꯇꯤꯚꯤꯁꯤꯕꯨ ꯁꯤꯡꯉꯒ ꯑꯝꯇꯪꯗꯤ ꯐꯨꯒꯦꯅ ꯂꯩꯔꯤꯕ꯭ꯔꯥ? ꯄ꯭ꯂꯥꯟ ꯃꯦꯅꯔ ꯑꯃꯔꯥ ꯍꯥꯏꯕꯁꯦ ꯀꯣꯏꯁꯟ ꯇꯧꯅꯤꯡꯉꯥꯏ ꯑꯣꯏ꯫ ꯍꯥꯏꯔꯤꯕ ꯁꯤꯒꯨꯝꯕꯁꯦ ꯆꯠꯊꯔꯛꯄ ꯇꯥꯔꯒꯗꯤ ꯁꯤꯒꯤ ꯏꯂꯦꯛꯁꯟꯒꯤ ꯃꯇꯨꯡꯁꯤꯗꯗꯤ ꯍꯥꯏꯔꯤꯕ ꯑꯩꯈꯣꯏ ꯃꯦꯗꯤꯌꯥ ꯀꯥꯡꯕꯨꯁꯤꯡ ꯑꯁꯦ ꯐꯤꯕꯨꯟ ꯅꯝꯕꯒꯤ ꯄꯣꯠꯁꯦ ꯌꯥꯝ ꯁꯥꯊꯤꯅ ꯍꯦꯜꯂꯛꯀꯅꯤ ꯍꯥꯏꯕ ꯋꯥꯐꯝ ꯑꯁꯦ ꯃꯁꯤ ꯊꯝꯖꯒꯦ꯫ ꯑꯃꯁꯨꯡ ꯂꯩꯉꯥꯛꯅ ꯑꯃꯁꯨꯡ ꯃꯔꯤ ꯂꯩꯅꯕ ꯑꯣꯊꯣꯔꯤꯇꯤꯅ ꯍꯥꯏꯔꯤꯕꯁꯤꯡ ꯑꯁꯤꯗꯤ ꯇꯧꯍꯟꯗꯕ ꯐꯩ ꯍꯥꯏꯕꯁꯦ ꯃꯤꯠꯌꯦꯡ ꯑꯁꯤ ꯊꯝꯖꯒꯦ꯫ ꯌꯥꯝ ꯐꯖꯕ ꯋꯥꯈꯜꯂꯣꯟ ꯑꯃ ꯑꯩꯈꯣꯏ ꯁꯥꯔ ꯁꯅꯥꯇꯣꯝꯕꯅ ꯐꯣꯡꯗꯣꯛꯄꯤꯔꯤ꯫ ꯁꯥꯔꯅ ꯊꯝꯕꯤꯔꯤꯕ ꯋꯥꯐꯝ ꯑꯁꯤꯒꯤ ꯁꯄ꯭ꯂꯤꯃꯦꯟ ꯇꯧꯖꯕ ꯑꯣꯏꯅ ꯃꯃꯤ ꯇꯤꯚꯤꯒꯤ ꯃꯥꯏꯀꯩꯗꯒꯤ ꯗꯦꯃꯣꯀ꯭ꯔꯦꯇꯤꯛ ꯑꯦꯛꯁꯔꯁꯥꯏꯁ ꯑꯃꯅꯤ ꯍꯥꯏꯗꯅ ꯄꯥꯡꯊꯣꯛꯏꯕ ꯑꯩꯈꯣꯏꯒꯤ ꯏꯂꯦꯛꯁꯟ ꯑꯁꯤꯗ, ꯃꯁꯤꯒꯤ ꯗꯦꯃꯣꯀ꯭ꯔꯦꯇꯤꯛ ꯁ꯭ꯄꯤꯔꯤꯠꯁꯤꯗ ꯃꯦꯗꯤꯌꯥꯅ ꯑꯩꯈꯣꯏꯒꯤ ꯃꯔꯤꯁꯨꯕ ꯄꯤꯂꯔꯅꯤ ꯍꯥꯏꯗꯅ ꯁꯥꯔꯅ ꯍꯥꯏꯕꯤꯔꯤꯕ ꯑꯗꯨꯃꯥꯏꯅ ꯃꯗꯨꯒꯤ ꯁ꯭ꯄꯤꯔꯤꯠꯇꯨꯗ ꯃꯃꯤ ꯇꯤꯚꯤꯒꯤ ꯖꯔꯅꯦꯂꯤꯁꯁꯤꯡꯅ ꯆꯪꯁꯤꯟꯗꯅ ꯄꯥꯎ ꯃꯌꯥꯝ ꯑꯃ ꯔꯤꯄꯣꯔꯠ ꯇꯧꯅꯕ ꯍꯣꯠꯅꯕ, ꯑꯗꯨꯒ ꯏꯁꯨꯁ ꯃꯌꯥꯝ ꯑꯃ ꯃꯌꯥꯝꯗ ꯈꯪꯍꯟꯅꯕ ꯍꯣꯠꯅꯕꯒꯤ ꯋꯥꯈꯜꯂꯣꯟꯗꯨꯗ ꯌꯥꯝꯅ ꯅꯤꯌꯣꯝ ꯆꯨꯝꯅ ꯄꯥꯎꯃꯤꯒꯤ ꯚꯦꯁ ꯍꯥꯞꯄꯀꯥꯟꯗ, ꯄꯥꯎꯃꯤꯒꯤ ꯀꯥꯔꯗ ꯌꯥꯜꯂꯀꯥꯟꯗ ꯆꯪꯁꯤꯜꯂꯀꯥꯟꯗ ꯄꯥꯎꯃꯤꯒꯤ ꯈꯨꯠꯂꯥꯏ ꯃꯨꯟꯕ, ꯑꯗꯨꯒ ꯄꯥꯎꯃꯤꯁꯤꯡꯗ ꯈꯨꯠ ꯊꯥꯕ ꯍꯥꯏꯕꯁꯤꯃꯗꯤ ꯌꯥꯝꯅ ꯅꯤꯡꯍꯟꯅꯕ ꯄꯣꯛꯅꯉꯥꯏꯒꯤ ꯃꯆꯥꯛ ꯑꯃꯅꯤ꯫ ꯑꯗꯨꯕꯨ ꯑꯣꯊꯣꯔꯤꯇꯤ ꯑꯣꯏꯔꯤꯕ, ꯀꯝꯄꯤꯇꯦꯟ ꯑꯣꯊꯣꯔꯤꯇꯤ ꯑꯣꯏꯔꯤꯕ ꯏꯂꯦꯛꯁꯟ ꯀꯃꯤꯁꯟ ꯑꯣꯐ ꯏꯟꯗꯤꯌꯥꯅ ꯃꯇꯥꯡꯁꯤꯗ ꯌꯥꯝꯅ ꯌꯥꯝꯅ ꯊꯨꯅ ꯏꯟꯇꯔꯚꯤꯟ ꯇꯧꯕ ꯑꯃ ꯆꯪꯉꯤ, ꯑꯗꯨꯒ ꯄꯨꯂꯤꯁ ꯗꯤꯄꯥꯔꯠꯃꯦꯟꯅꯁꯨ ꯌꯥꯝ ꯊꯨꯅ ꯑꯦꯛ ꯇꯧꯕ ꯑꯃ ꯆꯪꯉꯤ, ꯑꯗꯨꯒ ꯄꯥꯎꯃꯤꯒꯤ ꯈꯨꯠꯂꯥꯏ ꯌꯥꯝꯅ ꯊꯨꯕ ꯃꯇꯝꯗ ꯁꯤꯟꯅꯕꯤꯕ, ꯑꯗꯨꯒ ꯍꯥꯏꯔꯤꯕ ꯀꯜꯄ꯭ꯔꯤꯠ ꯃꯌꯥꯝꯁꯦ, ꯃꯁꯤꯗ ꯑꯦꯀꯥꯎꯟꯇꯦꯕꯤꯂꯤꯇꯤ ꯍꯥꯏꯕ ꯑꯃ ꯂꯩ ꯍꯥꯏꯕꯁꯦ ꯃꯣꯏꯒꯤ ꯃꯊꯛꯇ ꯐꯤꯛꯁ ꯇꯧꯍꯟꯅꯤꯡꯕꯒꯤ ꯋꯥꯐꯝ ꯑꯗꯨꯅꯤ ꯐꯣꯡꯗꯣꯛꯆꯔꯤꯕꯁꯦ꯫ ꯑꯗꯨꯒ ꯑꯩꯈꯣꯏꯒꯤ competent authority, Election Commission of India ꯑꯃꯗꯤ ꯄꯨꯂꯤꯁ ꯗꯤꯄꯥꯔꯠꯃꯦꯟꯠꯀꯤ ꯄꯨꯛꯅꯤꯡ ꯆꯤꯡꯁꯤꯟꯖꯔꯤ꯫ ꯁꯥꯔ, ꯍꯧꯖꯤꯛ ꯌꯥꯝ ꯇꯦꯟꯅ ꯂꯥꯛꯆꯅꯤꯡꯕꯁꯦ, ꯑꯩꯈꯣꯏ ꯅ꯭ꯌꯨꯁ ꯕ꯭ꯔꯦꯛ ꯑꯃꯈꯛꯁꯨ ꯂꯩꯕꯅꯤꯅ꯫ ꯁꯥꯔ, ꯍꯧꯖꯤꯛꯁꯤ ꯄꯩꯁꯥꯁꯦ ꯂꯨꯄꯥ 2000 2ꯒꯤ ꯆꯥꯡꯗ ꯌꯦꯡꯂꯤ, ꯑꯗꯨꯒ 10,000ꯁꯤꯅ ꯑꯩꯈꯣꯏꯒꯤ ꯐ꯭ꯂꯥꯏꯌꯤꯡꯒꯤ ꯑꯣꯏꯕ ꯆꯥꯔꯖꯅꯤ ꯍꯥꯏꯕꯅꯤ, ꯔꯦꯠꯅꯤ꯫ ꯑꯗꯨꯒ 50,000 ꯐꯥꯎꯕ ꯑꯣꯐꯔ ꯇꯧꯏ ꯍꯥꯏꯕꯒꯤ ꯋꯥꯐꯝꯁꯦ ꯁꯥꯔ ꯃꯤꯠꯃꯥꯡꯗ ꯍꯧꯖꯤꯛ ꯚꯣꯇꯔ ꯑꯃꯅ ꯍꯧꯖꯤꯛ ꯐ꯭ꯌꯨ ꯃꯤꯅꯠꯀꯤ ꯃꯃꯥꯡꯗ ꯍꯤꯌꯥꯡꯂꯝ ꯑꯦꯁꯦꯝꯕ꯭ꯂꯤ ꯀꯟꯁꯇꯤꯇ꯭ꯌꯨꯑꯦꯟꯁꯤꯒꯤ ꯃꯅꯨꯡ ꯆꯟꯅ ꯐꯣꯡꯗꯣꯛꯈ꯭ꯔꯦ꯫ ꯃꯁꯤ ꯀꯦꯟꯗ꯭ꯔ ꯈꯨꯗꯤꯡꯃꯛꯀꯤ ꯑꯗꯨꯝ ꯚꯔꯖꯟ ꯑꯣꯏꯗꯣꯏꯅꯤ, ꯄꯩꯁꯥꯒꯤ ꯔꯦꯠ ꯅꯦꯝꯕ ꯑꯃꯗꯤ ꯋꯥꯡꯕꯗꯨꯅ ꯇꯣꯉꯥꯟꯅ ꯊꯝꯈ꯭ꯔꯀꯥꯟꯗ꯫ ꯁꯥꯔ, ꯁꯥꯔꯁꯨ ꯑꯗꯨꯝ ꯇꯥꯕ ꯀꯥꯟꯗ ꯑꯗꯨꯝ ꯅꯣꯛꯏ, ꯑꯩꯁꯨ ꯑꯗꯨꯝ ꯅꯣꯛꯅꯤꯡꯕ ꯐꯥꯎꯏ꯫ ꯅꯣꯛꯄꯁꯤꯅ ꯃꯁꯤꯒꯤ ꯄꯥꯎꯈꯨꯝ ꯑꯣꯏꯗꯣꯏꯔꯥ ꯁꯥꯔ? ꯀꯔꯤ ꯍꯥꯏꯕꯤꯅꯤꯡꯉꯤ? ꯃꯥꯅꯦ, ꯌꯥꯝ ꯆꯨꯝꯃꯦ꯫ ꯍꯧꯖꯤꯛꯀꯤ ꯈ꯭ꯋꯥꯏꯒꯤ ꯁꯤꯒꯤ ꯔꯦꯁꯄꯣꯟꯁꯤꯕꯤꯂꯤꯇꯤ ꯐꯤꯛꯁ ꯇꯧꯗꯣꯏꯁꯦ, ꯑꯣꯖꯥ ꯃꯤꯔꯖ, ꯅꯝꯕꯔ 1, ꯏꯍꯥꯟ ꯍꯥꯟꯕꯗ ꯀꯦꯟꯗꯤꯗꯦꯠ ꯑꯣꯏꯔꯤꯕ ꯂꯨꯆꯤꯡꯕꯁꯤꯡꯁꯦ, ꯃꯁꯤꯁꯤꯡꯁꯤ ꯃꯤꯌꯥꯝꯗꯒꯤ ꯍꯟꯊꯕ ꯊꯥꯛꯇ ꯂꯩꯈ꯭ꯔꯦꯕ꯫ ꯑꯗꯨꯅ ꯃꯤꯌꯥꯝꯁꯤ ꯑꯩꯈꯣꯏ ꯐꯥꯔ ꯁꯤꯖꯤꯟꯅꯅꯤ, ꯃꯤꯌꯥꯝꯁꯦ ꯍꯨꯝꯃꯒ ꯍꯣꯏꯔꯒ ꯄꯩꯁꯥꯅ ꯐꯣꯔꯁꯅ ꯄꯨꯅꯤ ꯍꯥꯏꯕꯒꯤ ꯋꯥꯈꯜ ꯑꯃ, ꯃꯦꯟꯗꯦꯠ ꯑꯃ ꯂꯩꯔꯒꯗꯤ, ꯃꯗꯨꯒꯤ ꯋꯥꯈꯜꯗꯨꯗ ꯂꯩꯔꯒ ꯀꯃꯥꯏꯅ ꯇꯧꯔꯒ ꯂꯤꯗꯔ ꯂꯨꯆꯤꯡꯕ ꯑꯣꯏꯗꯣꯏꯅꯣꯕ? ꯁꯤꯃ ꯅꯝꯕꯔ 1꯫ ꯅꯝꯕꯔ 2, ꯑꯅꯤꯁꯨꯕꯗ ꯄ꯭ꯔꯖꯥ ꯃꯤꯌꯥꯝꯁꯦ, ꯃꯁꯤꯁꯤ ꯒ꯭ꯔꯨꯞ ꯑꯅꯤ, ꯁꯦꯛꯁꯟ ꯑꯅꯤ ꯊꯣꯛꯑꯦ, ꯑꯍꯨꯝ ꯊꯣꯛꯑꯦ꯫ ꯅꯝꯕꯔ 1 ꯏꯁ ꯑꯩꯈꯣꯏꯒꯤ ꯏꯟꯇꯦꯂꯦꯛꯆꯨꯋꯦꯜ ꯒ꯭ꯔꯨꯞ ꯍꯥꯏꯕ ꯑꯃ, ꯃꯌꯥꯏꯗ ꯂꯩꯁꯤꯅ ꯃꯤꯗꯜ ꯀ꯭ꯂꯥꯁ ꯒ꯭ꯔꯨꯞ ꯑꯃ, ꯑꯗꯨꯒ ꯂꯣꯋꯔ ꯀ꯭ꯂꯥꯁꯀꯤ, ꯍꯥꯏꯕꯗꯤ ꯌꯥꯝꯅ ꯄꯪꯖꯅ ꯆꯝꯖꯅ ꯂꯩꯕ ꯑꯩꯈꯣꯏꯒꯤ ꯒ꯭ꯔꯨꯞ ꯑꯃꯒ꯫ ꯍꯥꯏꯔꯤꯕ ꯆꯝꯖꯅ ꯂꯩꯕ ꯒ꯭ꯔꯨꯞꯁꯤꯡꯁꯦ, ꯃꯁꯤꯁꯤꯅ ꯃꯁꯤꯡ ꯄꯣꯄꯨꯂꯦꯁꯟꯁꯦ ꯈꯔ ꯍꯦꯜꯂꯤ꯫ ꯏꯟꯗꯤꯌꯥꯒꯤ ꯑꯣꯏꯅ ꯑꯩꯈꯣꯏꯒꯤ ꯂꯥꯏꯔꯕ ꯀꯟꯇ꯭ꯔꯤꯅꯤ, ꯑꯗꯨꯒꯤ ꯃꯅꯨꯡꯗ ꯃꯅꯤꯄꯨꯔ ꯁ꯭ꯇꯦꯠ ꯑꯃꯨꯛ ꯍꯦꯟꯅ ꯂꯥꯏꯔꯩ꯫ ꯂꯥꯏꯔꯕꯁꯤꯗꯩꯗ ꯂꯥꯏꯔꯍꯜꯂꯒ ꯁꯣꯝ ꯅꯥꯀꯟꯗ ꯄꯣꯄꯤ ꯊꯥꯈ꯭ꯔꯦꯕ꯫ ꯑꯣꯖꯥ ꯃꯤꯔꯖ, ꯑꯣꯖꯥꯅ ꯍꯦꯟꯅ ꯈꯪꯕꯤꯔꯤꯗꯨꯅꯤ꯫ ꯄꯣꯄꯤ ꯄ꯭ꯂꯥꯟꯇꯦꯁꯟꯁꯦ ꯑꯩꯈꯣꯏꯅ ꯁꯤꯡꯅꯔꯒ ꯑꯩꯈꯣꯏ ꯇꯧꯔꯨ ꯌꯥꯄꯣꯠꯇꯦ, ꯃꯗꯨꯗ ꯁꯤꯚꯤꯜ ꯋꯥꯔ ꯊꯣꯛꯂꯛꯀꯅꯤ ꯍꯥꯏꯕꯐꯥꯎ ꯌꯥꯎꯋꯦꯕ꯫ ꯑꯗꯨ ꯑꯣꯏꯔꯒꯗꯤ ꯁꯦ ꯑꯔꯥꯟꯕ ꯊꯕꯛ ꯇꯧꯕꯁꯤꯕꯨ ꯑꯩꯈꯣꯏ ꯀꯟꯈꯠꯂꯒ, ꯑꯔꯥꯟꯕꯁꯤꯕꯨ ꯑꯩꯈꯣꯏ ꯑꯣꯜꯇꯔꯅꯦꯇꯤꯞ ꯃꯤꯟꯁ ꯑꯃ ꯄꯤꯅꯤ ꯍꯥꯏꯔꯒꯗꯤ ꯑꯔꯥꯟꯕ ꯂꯣꯏ ꯇꯧꯔꯛꯑꯅꯦꯕ꯫ ꯑꯔꯥꯟꯕꯗꯨꯗ ꯏꯟꯀꯔꯦꯖ ꯇꯧꯔꯤꯔꯥ ꯅꯠꯇ꯭ꯔꯒ ꯑꯔꯥꯟꯕꯗꯨꯕꯨ ꯊꯤꯡꯅꯅꯕ ꯍꯣꯠꯅꯔꯤꯕ꯭ꯔꯥ ꯍꯥꯏꯕꯒꯤ ꯀꯣꯏꯁꯟ ꯑꯃ ꯂꯥꯛꯑꯦꯕ꯫ ꯑꯗꯨꯗꯤ ꯑꯗꯨꯒꯨꯝꯕ ꯐꯤꯕꯝꯗꯣ ꯊꯝꯃꯀꯥꯟꯗ ꯀꯩꯗꯧꯔꯦ ꯍꯥꯏꯕ ꯃꯇꯝꯗ, ꯉꯁꯥꯏꯒꯤ ꯂꯩꯔꯛꯏꯕ ꯄꯣꯠꯇꯨꯗꯤ, ꯑꯩꯈꯣꯏꯒꯤ ꯐꯠꯇꯕ ꯃꯌꯥꯝꯗꯨꯗꯤ ꯄꯣꯄꯤꯗꯣ ꯊꯥꯔꯦ, ꯗ꯭ꯔꯒ ꯅꯝꯕꯔ 4 ꯁꯨꯡꯉꯦ, ꯐꯦꯛꯇꯔꯤ ꯂꯩꯔꯦ, ꯁꯤꯖꯤꯟꯅꯔꯦ, ꯁꯤꯖꯤꯟꯅꯔꯕꯅꯤꯅ ꯀꯩꯗꯧꯔꯦ? ꯑꯋꯥꯡ BOCꯗꯗꯤ ꯉꯁꯥꯏꯒꯤ ꯅꯝꯕꯔ 4ꯒꯤ ꯁꯤꯔꯤꯟꯁꯀ ꯑꯗꯒꯤꯗꯤ ꯀꯣꯟꯗꯣꯝꯒꯅ ꯋꯥꯏ ꯆꯥꯏꯔꯦ ꯍꯥꯏꯔꯦ ꯍꯧꯖꯤꯛꯁꯦ꯫ ꯁꯤꯒꯤ ꯐꯤꯕꯝꯁꯤꯗ ꯂꯩꯔꯒ ꯁꯣꯁꯥꯏꯇꯤꯁꯦ ꯅꯝꯊꯕ ꯌꯥꯕ ꯅꯝꯊꯔꯒ, ꯋꯥꯕ ꯌꯥꯕ ꯋꯥꯍꯜꯂꯒ, ꯒ꯭ꯌꯥꯟ ꯃꯥꯡꯍꯜꯂꯒ, ꯒ꯭ꯌꯥꯟ ꯃꯥꯡꯍꯜꯂꯒ ꯀꯩꯗꯧꯕ, ꯆꯍꯤ 5 ꯆꯨꯞꯅ ꯄꯪꯊꯍꯜꯂꯒ, ꯑꯗꯨꯒ ꯑꯣꯄꯔꯦꯁꯟ ꯇꯧꯕ ꯍꯥꯏꯇꯥꯔꯦ꯫ ꯉꯁꯥꯏꯒꯤ ꯏꯂꯦꯛꯁꯟ ꯃꯇꯝꯁꯤꯗ ꯑꯣꯄꯔꯦꯁꯟ ꯇꯧꯕꯁꯤ ꯌꯥꯝ ꯂꯥꯏꯌꯦꯕ꯫ ꯄꯪꯊꯔꯤꯉꯩꯗ ꯑꯣꯄꯔꯦꯁꯟ ꯇꯧꯒꯗꯕꯅꯦꯕ꯫ ꯆꯍꯤ 5 ꯆꯨꯞꯅ ꯄꯪꯊꯗꯣꯏꯁꯦ ꯀꯃꯥꯏꯅ? ꯍꯨ ꯄꯤꯖꯕ ꯇꯥꯏꯌꯦꯕ, ꯂꯥꯏꯔꯍꯟꯕ ꯇꯥꯏꯌꯦꯕ꯫ ꯅꯝꯕꯔ 4, ꯗ꯭ꯔꯒ, ꯑꯩꯈꯣꯏꯒꯤ ꯁꯦ ꯋꯥꯔ ꯑꯦꯒꯦꯟꯁ ꯗ꯭ꯔꯒ ꯑꯅ ꯍꯥꯏꯖꯔꯒꯁꯨ, ꯋꯥꯔ ꯑꯦꯒꯦꯟꯁ ꯗ꯭ꯔꯒ ꯍꯥꯏꯕꯗꯨꯅ ꯐꯦꯁꯇꯨꯟ ꯁ꯭ꯂꯣꯒꯥꯟꯗꯨ ꯑꯣꯏꯔꯒ ꯊꯕꯛ ꯑꯣꯏꯅ ꯑꯦꯛ ꯇꯧꯔꯛꯄꯗꯗꯤ ꯑꯩꯈꯣꯏꯒꯤ ꯁꯄꯣꯔꯇꯔ ꯑꯣꯐ the drug ꯁꯤ ꯑꯣꯏꯔꯛꯑꯀꯥꯟꯗ, ꯗ꯭ꯔꯒꯀꯤ ꯑꯩꯈꯣꯏꯒꯤ ꯂꯩꯕꯥꯛ ꯑꯃ ꯑꯣꯟꯊꯣꯛꯑꯀꯥꯟꯗ ꯉꯁꯥꯏꯒꯤ ꯏꯂꯦꯛꯁꯟꯒꯤ ꯃꯇꯝꯗ ꯁꯤꯖꯤꯟꯅꯕ ꯌꯥꯅꯅꯕ ꯇꯦꯝꯄꯔꯤꯡ ꯇꯧꯔꯛꯑꯕ꯭ꯔꯥ ꯍꯥꯏꯕꯒꯤ ꯄꯣꯠ ꯑꯃꯈꯛ ꯊꯦꯡꯅꯔꯦꯕ꯫ ꯑꯗꯨꯏꯗꯤ ꯍꯥꯏꯔꯤꯕ ꯁꯤꯒꯤ ꯄꯣꯠꯁꯤꯗ ꯃꯤꯌꯥꯝꯅ ꯃꯤꯌꯥꯝꯒꯤꯗꯃꯛꯇ ꯁꯦꯝꯖꯕ ꯁꯔꯀꯥꯔ ꯑꯃ ꯑꯣꯏꯅꯅꯕ ꯍꯣꯠꯅꯕ ꯃꯇꯝꯗ ꯃꯤꯌꯥꯝꯅ ꯃꯤꯌꯥꯝꯒꯤ ꯃꯊꯛꯇ ꯂꯥꯟꯗꯥꯔꯒ ꯃꯤꯌꯥꯝꯕꯨ ꯃꯥꯡꯍꯟꯕꯒꯤ ꯊꯕꯛ ꯑꯃ ꯆꯠꯊꯔꯛꯑꯦ꯫ ꯃꯁꯤ ꯊꯤꯡꯒꯦ ꯍꯥꯏꯇꯥꯔꯒꯗꯤ ꯀꯩꯗꯧꯕ ꯇꯥꯏ? Strong force of civil society organization ꯃꯤꯠ ꯁꯤꯡꯕ ꯇꯥꯏ꯫ ꯑꯃꯁꯨꯡ ꯑꯩꯈꯣꯏ ꯏꯁꯥꯗꯅꯤ ꯃꯥꯡꯗꯣꯏꯁꯦ꯫ ꯃꯔꯝ ꯑꯗꯨꯅ ꯏꯂꯦꯛꯁꯟ ꯀꯣꯃꯤꯁꯟ ꯔꯦꯁꯄꯣꯟꯁꯤꯕꯜ ꯂꯧꯒꯗꯕꯗꯨꯁꯨ ꯇꯨꯃꯤꯟꯅ ꯂꯩꯈ꯭ꯔꯦ꯫ ꯑꯗꯒꯤꯗꯤ ꯀꯦꯟꯗꯤꯗꯦꯠ ꯃꯁꯥ ꯂꯤꯗꯤꯡ ꯔꯣꯜ ꯂꯧꯔꯒ ꯁꯣꯁꯥꯏꯇꯤꯁꯦ ꯑꯋꯥꯡꯕ ꯊꯥꯛꯇ ꯄꯨꯈꯠꯀꯗꯧꯗꯨꯁꯨ ꯇꯨꯃꯤꯟꯅ ꯂꯩꯁꯤꯟꯈ꯭ꯔꯦ꯫ ꯑꯗꯨ ꯑꯣꯏꯔꯒꯗꯤ ꯄ꯭ꯔꯖꯥ ꯃꯤꯌꯥꯝꯅ ꯃꯁꯥꯅ ꯒ꯭ꯌꯥꯟ ꯇꯥꯕ ꯇꯥꯏ꯫ ꯒ꯭ꯌꯥꯟ ꯇꯥꯒꯗꯕ ꯄ꯭ꯔꯖꯥ ꯃꯤꯌꯥꯝꯁꯤꯁꯨ ꯂꯩꯇ ꯂꯥꯏꯔꯕꯒꯤ ꯀꯣꯛꯊꯣꯡ ꯄꯨꯅꯅꯕ ꯍꯣꯠꯅꯔꯛꯄ ꯃꯇꯝꯗ ꯄꯩꯁꯥꯗꯣ ꯂꯧꯗ ꯌꯥꯗꯗꯅ ꯂꯧꯔꯦ꯫ 3000 ꯈꯪꯒꯦꯔꯥ, ꯐ꯭ꯂꯥꯏꯡꯒꯤ 10,000 ꯑꯣꯏꯒꯦꯔꯥ ꯂꯧꯋꯦ꯫ ꯐꯣꯡꯅ ꯍꯥꯏꯔꯛꯑꯕꯅꯤ, ꯂꯣꯟꯅ ꯁꯄꯣꯔꯠ ꯇꯧꯔꯕꯅꯤ ECIꯅ꯫ ꯑꯗꯨꯒꯤ ꯐꯤꯕꯝꯁꯦ ꯑꯩꯈꯣꯏ ꯉꯛꯇ ꯅꯠꯇꯦ, ꯑꯩꯈꯣꯏꯒꯤ ꯀꯣꯛ ꯌꯧꯔꯦ ꯍꯥꯏꯕꯗꯨꯅꯤ꯫ ꯁꯤ ꯐꯤꯕꯝꯁꯦ ꯂꯩꯕꯁꯤꯗꯩꯗ ꯀꯣꯛ ꯌꯧꯕꯁꯦ ꯃꯤꯅꯤꯠ 5ꯒꯤ ꯃꯇꯨꯡꯗ, 10ꯒꯤ ꯃꯅꯨꯡꯗ ꯁꯣꯔ ꯐꯨꯜꯂꯒ ꯁꯤꯗꯣꯔꯤꯕꯅꯤ꯫ ꯃꯤꯅꯤꯠ 5, 10 ꯀꯣꯛ ꯌꯧꯅ ꯄꯨꯊꯈ꯭ꯔꯕ ꯄ꯭ꯔꯖꯥ ꯃꯤꯌꯥꯝꯁꯦ ꯆꯤꯡꯈꯠꯀꯦ ꯍꯥꯏꯇꯥꯔꯒꯗꯤ ꯀꯅꯥꯅ ꯆꯤꯡꯈꯠꯄ ꯇꯥꯏ? ꯁꯤꯚꯤꯜ ꯁꯣꯁꯥꯏꯇꯤ ꯑꯣꯔꯒꯅꯥꯏꯖꯦꯁꯟꯁꯦ ꯃꯤꯠ ꯄꯥꯡꯕꯤꯔꯣ, ꯑꯃꯁꯨꯡ ꯃꯈꯣꯏꯅ ꯅꯠꯇꯅ ꯎꯄꯥꯏ ꯂꯩꯇꯦ꯫ ꯑꯩꯈꯣꯏꯒꯤ ꯀꯦꯟꯗ꯭ꯔꯁꯤꯗꯩꯗ ꯍꯥꯏꯔꯤꯕꯁꯤꯡꯁꯦ ꯑꯃꯠꯇ ꯌꯥꯔꯣꯏ ꯍꯥꯏꯗꯅ ꯍꯟꯗꯛꯀꯤꯕꯨꯗꯤ ꯍꯟꯗꯛꯀꯤ ꯑꯣꯏꯈ꯭ꯔꯦ, ꯎꯄꯥꯏ ꯂꯩꯇꯦ꯫ ꯑꯗꯣ ꯃꯊꯪꯒꯤꯗꯗꯤ ꯃꯁꯤꯒꯨꯝꯕ ꯄꯣꯠ ꯑꯁꯦ ꯑꯩꯈꯣꯏ ꯊꯣꯛꯇꯅꯕꯒꯤꯗꯃꯛꯇ ꯍꯣꯠꯅꯕ ꯃꯇꯝ ꯑꯗꯣ ꯌꯧꯔꯦ ꯍꯥꯏꯕꯁꯦ ꯑꯩ ꯑꯔꯣꯏꯕ ꯑꯣꯏꯅ ꯊꯝꯖꯒꯦ꯫ Okay, thank you so much, sir. ꯌꯥꯝ ꯃꯔꯨꯑꯣꯏꯕ ꯋꯥꯐꯝ ꯃꯌꯥꯝ ꯑꯃ ꯐꯣꯡꯗꯣꯛꯄꯤꯕ꯫ ꯍꯧꯖꯤꯛꯁꯦ ꯃꯃꯤ ꯇꯤꯚꯤꯒꯤ ꯕꯦꯇꯜ ꯐꯣꯔ ꯃꯅꯤꯄꯨꯔꯒꯤ ꯁ꯭ꯄꯦꯁꯦꯜ ꯑꯩꯈꯣꯏ ꯏꯄꯤꯁꯣꯗ ꯑꯣꯟ ꯏꯂꯦꯛꯁꯟꯁꯤꯗ ꯃꯤꯌꯥꯝꯅ ꯎꯕꯤꯔꯤ, ꯇꯣꯉꯥꯟ ꯇꯣꯉꯥꯟꯕ ꯑꯦꯁꯦꯝꯕ꯭ꯂꯤ ꯀꯣꯟꯁꯇꯤꯇꯨꯋꯦꯟꯁꯤꯗ ꯂꯩꯔꯤꯕ ꯍꯧꯖꯤꯛ ꯚꯣꯠ ꯊꯥꯗꯕꯒꯤ ꯃꯤꯠꯅ ꯎꯕ ꯄꯥꯎꯗꯨꯝ ꯑꯃꯁꯨꯡ ꯀꯔꯝ ꯀꯔꯝꯕ ꯏꯁꯨꯁꯤꯡ ꯇꯪꯗꯨ ꯂꯩꯇꯥꯅ ꯚꯣꯠ ꯊꯥꯗꯕꯒꯤ ꯃꯃꯤ ꯇꯥꯔꯤꯕ꯭ꯔꯥ, ꯅꯠꯇ꯭ꯔꯒꯅ ꯄꯥꯝꯗꯕ ꯊꯧꯗꯣꯛ ꯊꯣꯛꯄꯒꯤ ꯃꯃꯤ ꯇꯥꯔꯤꯕ꯭ꯔꯥ ꯍꯥꯏꯕ ꯑꯅꯧꯕ ꯑꯞꯗꯦꯠꯁ ꯃꯌꯥꯝ ꯑꯃꯁꯨ ꯄꯨꯗꯨꯅ ꯂꯥꯛꯆꯔꯤ꯫ ꯑꯗꯨꯒ ꯇꯣꯉꯥꯟ ꯇꯣꯉꯥꯟꯕ ꯀꯟꯁꯇꯤꯇꯨꯋꯦꯟꯁꯤꯁꯤꯡ ꯑꯁꯤꯗ ꯃꯤꯈꯜ ꯊꯦꯡꯅꯔꯤꯕ ꯃꯔꯨꯑꯣꯏꯕ ꯀꯦꯟꯗꯤꯗꯦꯠ ꯃꯌꯥꯝ ꯑꯃ ꯎꯅꯕꯒꯤ ꯄꯥꯎꯗꯝꯁꯨ ꯃꯤꯌꯥꯝꯗ ꯊꯝꯖꯔꯤ꯫ ꯂꯣꯏꯅꯅ ꯃꯅꯤꯄꯨꯔꯒꯤ ꯃꯁꯛ ꯅꯥꯏꯕ ꯄꯦꯅꯦꯂꯤꯁ ꯃꯌꯥꯝ ꯑꯃ ꯃꯃꯤ ꯇꯤꯚꯤꯒꯤ ꯁ꯭ꯇꯨꯗꯤꯑꯣꯗ ꯂꯥꯛꯄꯤꯗꯨꯅ ꯇꯣꯉꯥꯟ ꯇꯣꯉꯥꯟꯕ ꯏꯁꯨꯁꯤꯡ ꯑꯗꯨꯒ ꯂꯥꯏꯚ ꯑꯞꯗꯦꯠꯁ ꯃꯌꯥꯝ ꯑꯁꯤꯗ ꯑꯣꯄꯤꯅꯤꯌꯟ ꯃꯌꯥꯝ ꯑꯃꯁꯨ ꯊꯝꯕꯤꯔꯤ꯫ ꯃꯁꯤꯒꯤ ꯃꯊꯛꯇ ꯑꯩꯈꯣꯏ ꯍꯧꯖꯤꯛꯁꯦ ꯄꯥꯎꯃꯤꯁꯤꯡꯗ ꯈꯨꯠ ꯊꯥꯕ, ꯃꯔꯨꯑꯣꯏꯅ ꯃꯃꯤ ꯇꯤꯚꯤꯒꯤ ꯖꯔꯅꯦꯂꯤꯁꯁꯤꯡꯗ ꯈꯨꯠ ꯊꯥꯕ ꯌꯥꯎꯅ ꯃꯃꯤ ꯇꯤꯚꯤꯒꯤ ꯖꯔꯅꯦꯂꯤꯁꯁꯤꯡꯒꯤ ꯈꯨꯠꯂꯥꯏ ꯃꯨꯟꯕꯒꯤ ꯌꯥꯝꯅ ꯑꯅꯧꯕ ꯑꯞꯗꯦꯠ ꯑꯃꯁꯨ ꯂꯥꯛꯏ꯫ ꯃꯁꯤꯃꯛꯇꯤ ꯌꯥꯝꯅ ꯅꯤꯡꯕ ꯀꯥꯏꯅꯤꯡꯉꯥꯏꯅꯤ꯫ ꯑꯗꯨꯒ ꯃꯈꯥ ꯇꯥꯕ ꯀꯔꯤ ꯀꯔꯤ ꯑꯅꯧꯕ ꯑꯞꯗꯦꯠꯁꯤꯡ ꯂꯥꯛꯀꯗꯒꯦ ꯍꯥꯏꯕ ꯑꯃꯁꯨꯡ ꯂꯥꯏꯚ ꯀꯃꯦꯟꯇꯔꯤ ꯃꯌꯥꯝ ꯑꯃ ꯄꯨꯗꯨꯅ ꯂꯥꯛꯆꯒꯦ꯫ ꯑꯇꯦꯟꯕ ꯅ꯭ꯌꯨꯁ ꯕ꯭ꯔꯦꯛ ꯑꯃꯈꯛꯇꯪ ꯃꯌꯥꯝꯗ ꯄꯥꯎꯗꯝꯖꯒꯦ꯫ ꯍꯥꯏꯔꯤꯕ ꯅ꯭ꯌꯨꯁ ꯕ꯭ꯔꯦꯛ ꯑꯁꯤꯃꯛꯁꯨ ꯏꯂꯦꯛꯁꯟ ꯁ꯭ꯄꯦꯁꯤꯌꯦꯜꯗ ꯌꯨꯝꯐꯝ ꯑꯣꯏꯔꯀꯥꯟꯗ ꯃꯅꯤꯄꯨꯔꯗ ꯉꯁꯤ ꯑꯅꯤꯁꯨꯕ ꯇꯥꯡꯀꯛꯀꯤ ꯃꯤꯈꯜ ꯊꯦꯡꯅꯔꯤꯕ ꯑꯁꯤꯗ ꯀꯔꯝꯕ ꯊꯧꯗꯣꯛꯁꯤꯡ ꯊꯣꯛꯂꯤꯕꯒꯦ ꯍꯥꯏꯕꯒꯤ ꯋꯥꯐꯝ ꯃꯌꯥꯝ ꯑꯃ ꯄꯨꯗꯨꯅ ꯂꯥꯛꯆꯒꯦ꯫ ꯑꯇꯦꯟꯕ ꯅ꯭ꯌꯨꯁ ꯕ꯭ꯔꯦꯛ ꯑꯃꯒꯤꯗꯃꯛꯇ ꯃꯌꯥꯝꯗꯒꯤ ꯀꯥꯏꯅꯅꯕ ꯌꯥꯊꯪ ꯅꯤꯖꯔꯤ꯫ ꯃꯌꯥꯝꯕꯨ ꯊꯥꯒꯠꯆꯔꯤ꯫ ꯊꯥꯖꯕꯒ ꯂꯣꯏꯅ ꯄꯨꯟꯅ ꯆꯠꯃꯤꯟꯅꯕ, ꯆꯞ ꯃꯥꯟꯅ ꯆꯠꯃꯤꯟꯅꯕ ꯑꯗꯨꯒꯤ ꯋꯥꯈꯜꯂꯣꯟꯗ ꯊꯕꯛ ꯇꯧꯕ ꯄꯥꯔꯇꯤ ꯑꯃ ꯑꯣꯏꯕꯅꯤꯅ, ꯍꯟꯗꯛꯁꯤ ꯃꯃꯥꯡꯒꯤꯗ ꯑꯩꯅ ꯑꯩꯒꯤ ꯔꯥꯏꯚꯦꯜ, ꯈ꯭ꯋꯥꯏ ꯅꯛꯅꯕ ꯔꯥꯏꯚꯦꯜꯗꯒꯤ ꯃꯤ 1,600 ꯈꯔ ꯍꯦꯟꯕꯅꯦ, ꯑꯗꯣ ꯍꯟꯗꯛꯇꯤ 5,000ꯒꯤ ꯃꯌꯥꯗꯤ ꯍꯦꯟꯒꯅꯤ ꯍꯥꯏꯅ ꯄ꯭ꯔꯖꯥ ꯃꯌꯥꯝꯅꯁꯨ ꯅꯨꯡꯁꯤꯕꯤꯕ, ꯑꯩꯈꯣꯏ ꯄꯥꯔꯇꯤ ꯑꯥꯏꯗꯤꯌꯣꯂꯣꯖꯤ ꯄꯥꯝꯕ, ꯋꯥꯈꯜꯂꯣꯟꯁꯤ ꯄꯥꯝꯕꯗꯨ ꯍꯦꯟꯒꯅꯤ ꯍꯥꯏꯅ ꯑꯩ ꯊꯝꯖꯒꯦ꯫ ꯊꯥꯖꯕꯒ ꯂꯣꯏꯅ ꯄꯨꯟꯅ ꯆꯠꯃꯤꯟꯅꯕ, ꯆꯞ ꯃꯥꯟꯅ ꯆꯠꯃꯤꯟꯅꯕ ꯑꯗꯨꯒꯤ ꯋꯥꯈꯜꯂꯣꯟꯗ ꯊꯕꯛ ꯇꯧꯕ ꯄꯥꯔꯇꯤ ꯑꯃ ꯑꯣꯏꯕꯅꯤꯅ, ꯍꯟꯗꯛꯁꯤ ꯃꯃꯥꯡꯒꯤꯗ ꯑꯩꯅ ꯑꯩꯒꯤ ꯔꯥꯏꯚꯦꯜ, ꯈ꯭ꯋꯥꯏ ꯅꯛꯅꯕ ꯔꯥꯏꯚꯦꯜꯗꯒꯤ ꯃꯤ 1,600 ꯈꯔ ꯍꯦꯟꯕꯅꯦ, ꯑꯗꯣ ꯍꯟꯗꯛꯇꯤ 5,000ꯒꯤ ꯃꯌꯥꯗꯤ ꯍꯦꯟꯒꯅꯤ ꯍꯥꯏꯅ ꯄ꯭ꯔꯖꯥ ꯃꯌꯥꯝꯅꯁꯨ ꯅꯨꯡꯁꯤꯕꯤꯕ, ꯑꯩꯈꯣꯏ ꯄꯥꯔꯇꯤ ꯑꯥꯏꯗꯤꯌꯣꯂꯣꯖꯤ ꯄꯥꯝꯕ, ꯋꯥꯈꯜꯂꯣꯟꯁꯤ ꯄꯥꯝꯕꯗꯨ ꯍꯦꯟꯒꯅꯤ ꯍꯥꯏꯅ ꯑꯩ ꯊꯝꯖꯒꯦ꯫ ꯊꯥꯖꯕꯒ ꯂꯣꯏꯅ ꯄꯨꯟꯅ ꯆꯠꯃꯤꯟꯅꯕ, ꯆꯞ ꯃꯥꯟꯅ ꯆꯠꯃꯤꯟꯅꯕ ꯑꯗꯨꯒꯤ ꯋꯥꯈꯜꯂꯣꯟꯗ ꯊꯕꯛ ꯇꯧꯕ ꯄꯥꯔꯇꯤ ꯑꯃ ꯑꯣꯏꯕꯅꯤꯅ, ꯍꯟꯗꯛꯁꯤ ꯃꯃꯥꯡꯒꯤꯗ ꯑꯩꯅ ꯑꯩꯒꯤ ꯔꯥꯏꯚꯦꯜ, ꯈ꯭ꯋꯥꯏ ꯅꯛꯅꯕ ꯔꯥꯏꯚꯦꯜꯗꯒꯤ ꯃꯤ 1,600 ꯈꯔ ꯍꯦꯟꯕꯅꯦ, ꯑꯗꯣ ꯍꯟꯗꯛꯇꯤ 5,000ꯒꯤ ꯃꯌꯥꯗꯤ ꯍꯦꯟꯒꯅꯤ ꯍꯥꯏꯅ ꯄ꯭ꯔꯖꯥ ꯃꯌꯥꯝꯅꯁꯨ ꯅꯨꯡꯁꯤꯕꯤꯕ, ꯑꯩꯈꯣꯏ ꯄꯥꯔꯇꯤ ꯑꯥꯏꯗꯤꯌꯣꯂꯣꯖꯤ ꯄꯥꯝꯕ, ꯋꯥꯈꯜꯂꯣꯟꯁꯤ ꯄꯥꯝꯕꯗꯨ ꯍꯦꯟꯒꯅꯤ ꯍꯥꯏꯅ ꯑꯩ ꯊꯝꯖꯒꯦ꯫ ꯊꯥꯖꯕꯒ ꯂꯣꯏꯅ ꯄꯨꯟꯅ ꯆꯠꯃꯤꯟꯅꯕ, ꯆꯞ ꯃꯥꯟꯅ ꯆꯠꯃꯤꯟꯅꯕ ꯑꯗꯨꯒꯤ ꯋꯥꯈꯜꯂꯣꯟꯗ ꯊꯕꯛ ꯇꯧꯕ ꯄꯥꯔꯇꯤ ꯑꯃ ꯑꯣꯏꯕꯅꯤꯅ, ꯍꯟꯗꯛꯁꯤ ꯃꯃꯥꯡꯒꯤꯗ ꯑꯩꯅ ꯑꯩꯒꯤ ꯔꯥꯏꯚꯦꯜ, ꯈ꯭ꯋꯥꯏ ꯅꯛꯅꯕ ꯔꯥꯏꯚꯦꯜꯗꯒꯤ ꯃꯤ 1,600 ꯈꯔ ꯍꯦꯟꯕꯅꯦ, ꯑꯗꯣ ꯍꯟꯗꯛꯇꯤ 5,000ꯒꯤ ꯃꯌꯥꯗꯤ ꯍꯦꯟꯒꯅꯤ ꯍꯥꯏꯅ ꯄ꯭ꯔꯖꯥ ꯃꯌꯥꯝꯅꯁꯨ ꯅꯨꯡꯁꯤꯕꯤꯕ, ꯑꯩꯈꯣꯏ ꯄꯥꯔꯇꯤ ꯑꯥꯏꯗꯤꯌꯣꯂꯣꯖꯤ ꯄꯥꯝꯕ, ꯋꯥꯈꯜꯂꯣꯟꯁꯤ ꯄꯥꯝꯕꯗꯨ ꯍꯦꯟꯒꯅꯤ ꯍꯥꯏꯅ ꯑꯩ ꯊꯝꯖꯒꯦ꯫ ꯊꯥꯖꯕꯒ ꯂꯣꯏꯅ ꯄꯨꯟꯅ ꯆꯠꯃꯤꯟꯅꯕ, ꯆꯞ ꯃꯥꯟꯅ ꯆꯠꯃꯤꯟꯅꯕ ꯑꯗꯨꯒꯤ ꯋꯥꯈꯜꯂꯣꯟꯗ ꯊꯕꯛ ꯇꯧꯕ ꯄꯥꯔꯇꯤ ꯑꯃ ꯑꯣꯏꯕꯅꯤꯅ, ꯍꯟꯗꯛꯁꯤ ꯃꯃꯥꯡꯒꯤꯗ ꯑꯩꯅ ꯑꯩꯒꯤ ꯔꯥꯏꯚꯦꯜ, ꯈ꯭ꯋꯥꯏ ꯅꯛꯅꯕ ꯔꯥꯏꯚꯦꯜꯗꯒꯤ ꯃꯤ 1,600 ꯈꯔ ꯍꯦꯟꯕꯅꯦ, ꯑꯗꯣ ꯍꯟꯗꯛꯇꯤ 5,000ꯒꯤ ꯃꯌꯥꯗꯤ ꯍꯦꯟꯒꯅꯤ ꯍꯥꯏꯅ ꯄ꯭ꯔꯖꯥ ꯃꯌꯥꯝꯅꯁꯨ ꯅꯨꯡꯁꯤꯕꯤꯕ, ꯑꯩꯈꯣꯏ ꯄꯥꯔꯇꯤꯒꯤ ꯑꯥꯏꯗꯤꯌꯣꯂꯣꯖꯤ ꯄꯥꯝꯕ, ꯋꯥꯈꯜꯂꯣꯟꯁꯤ ꯄꯥꯝꯕꯗꯤ ꯍꯦꯟꯒꯅꯤ ꯍꯥꯏꯅ ꯑꯩ ꯊꯝꯖꯒꯦ꯫ ꯊꯥꯖꯕꯒ ꯂꯣꯏꯅ ꯄꯨꯟꯅ ꯆꯠꯃꯤꯟꯅꯕ, ꯆꯞ ꯃꯥꯟꯅ ꯆꯠꯃꯤꯟꯅꯕ ꯑꯗꯨꯒꯤ ꯋꯥꯈꯜꯂꯣꯟꯗ ꯊꯕꯛ ꯇꯧꯕ ꯄꯥꯔꯇꯤ ꯑꯃ ꯑꯣꯏꯕꯅꯤꯅ, ꯍꯟꯗꯛꯁꯤ ꯃꯃꯥꯡꯒꯤꯗ ꯑꯩꯅ ꯑꯩꯒꯤ ꯔꯥꯏꯚꯦꯜ, ꯈ꯭ꯋꯥꯏ ꯅꯛꯅꯕ ꯔꯥꯏꯚꯦꯜꯗꯒꯤ ꯃꯤ 1,600 ꯈꯔ ꯍꯦꯟꯕꯅꯦ, ꯑꯗꯣ ꯍꯟꯗꯛꯇꯤ 5,000ꯒꯤ ꯃꯌꯥꯗꯤ ꯍꯦꯟꯒꯅꯤ ꯍꯥꯏꯅ ꯄ꯭ꯔꯖꯥ ꯃꯌꯥꯝꯅꯁꯨ ꯅꯨꯡꯁꯤꯕꯤꯕ, ꯑꯩꯈꯣꯏ ꯄꯥꯔꯇꯤ ꯑꯥꯏꯗꯤꯌꯣꯂꯣꯖꯤ ꯄꯥꯝꯕ, ꯋꯥꯈꯜꯂꯣꯟꯁꯤ ꯄꯥꯝꯕꯗꯤ ꯍꯦꯟꯒꯅꯤ ꯍꯥꯏꯅ ꯑꯩ ꯊꯝꯖꯒꯦ꯫ ꯊꯥꯖꯕꯒ ꯂꯣꯏꯅ ꯄꯨꯟꯅ ꯆꯠꯃꯤꯟꯅꯕ, ꯆꯞ ꯃꯥꯟꯅ ꯆꯠꯃꯤꯟꯅꯕ ꯑꯗꯨꯒꯤ ꯋꯥꯈꯜꯂꯣꯟꯗ ꯊꯕꯛ ꯇꯧꯕ ꯄꯥꯔꯇꯤ ꯑꯃ ꯑꯣꯏꯕꯅꯤꯅ, ꯍꯟꯗꯛꯁꯤ ꯃꯃꯥꯡꯒꯤꯗ ꯑꯩꯅ ꯑꯩꯒꯤ ꯔꯥꯏꯚꯦꯜ, ꯈ꯭ꯋꯥꯏ ꯅꯛꯅꯕ ꯔꯥꯏꯚꯦꯜꯗꯒꯤ ꯃꯤ 1,600 ꯈꯔ ꯍꯦꯟꯕꯅꯦ, ꯑꯗꯣ ꯍꯟꯗꯛꯇꯤ 5,000ꯒꯤ ꯃꯌꯥꯗꯤ ꯍꯦꯟꯒꯅꯤ ꯍꯥꯏꯅ ꯄ꯭ꯔꯖꯥ ꯃꯌꯥꯝꯅꯁꯨ ꯅꯨꯡꯁꯤꯕꯤꯕ, ꯑꯩꯈꯣꯏ ꯄꯥꯔꯇꯤ ꯑꯥꯏꯗꯤꯌꯣꯂꯣꯖꯤ ꯄꯥꯝꯕ, ꯋꯥꯈꯜꯂꯣꯟꯁꯤ ꯄꯥꯝꯕꯗꯤ ꯍꯦꯟꯒꯅꯤ ꯍꯥꯏꯅ ꯑꯩ ꯊꯝꯖꯒꯦ꯫ ꯊꯥꯖꯕꯒ ꯂꯣꯏꯅ ꯄꯨꯟꯅ ꯆꯠꯃꯤꯟꯅꯕ, ꯆꯞ ꯃꯥꯟꯅ ꯆꯠꯃꯤꯟꯅꯕ ꯑꯗꯨꯒꯤ ꯋꯥꯈꯜꯂꯣꯟꯗ ꯊꯕꯛ ꯇꯧꯕ ꯄꯥꯔꯇꯤ ꯑꯃ ꯑꯣꯏꯕꯅꯤꯅ, ꯍꯟꯗꯛꯁꯤ ꯃꯃꯥꯡꯒꯤꯗ ꯑꯩꯅ ꯑꯩꯒꯤ ꯔꯥꯏꯚꯦꯜ, ꯈ꯭ꯋꯥꯏ ꯅꯛꯅꯕ ꯔꯥꯏꯚꯦꯜꯗꯒꯤ ꯃꯤ 1,600 ꯈꯔ ꯍꯦꯟꯕꯅꯦ, ꯑꯗꯣ ꯍꯟꯗꯛꯇꯤ 5,000ꯒꯤ ꯃꯌꯥꯗꯤ ꯍꯦꯟꯒꯅꯤ ꯍꯥꯏꯅ ꯄ꯭ꯔꯖꯥ ꯃꯌꯥꯝꯅꯁꯨ ꯅꯨꯡꯁꯤꯕꯤꯕ, ꯑꯩꯈꯣꯏ ꯄꯥꯔꯇꯤ ꯑꯥꯏꯗꯤꯌꯣꯂꯣꯖꯤ ꯄꯥꯝꯕ, ꯋꯥꯈꯜꯂꯣꯟꯁꯤ ꯄꯥꯝꯕꯗꯤ ꯍꯦꯟꯒꯅꯤ ꯍꯥꯏꯅ ꯑꯩ ꯊꯝꯖꯒꯦ꯫ ꯊꯥꯖꯕꯒ ꯂꯣꯏꯅ ꯄꯨꯟꯅ ꯆꯠꯃꯤꯟꯅꯕ, ꯆꯞ ꯃꯥꯟꯅ ꯆꯠꯃꯤꯟꯅꯕ ꯑꯗꯨꯒꯤ ꯋꯥꯈꯜꯂꯣꯟꯗ ꯊꯕꯛ ꯇꯧꯕ ꯄꯥꯔꯇꯤ ꯑꯃ ꯑꯣꯏꯕꯅꯤꯅ, ꯍꯟꯗꯛꯁꯤ ꯃꯃꯥꯡꯒꯤꯗ ꯑꯩꯅ ꯑꯩꯒꯤ ꯔꯥꯏꯚꯦꯜ, ꯈ꯭ꯋꯥꯏ ꯅꯛꯅꯕ ꯔꯥꯏꯚꯦꯜꯗꯒꯤ ꯃꯤ 1,600 ꯈꯔ ꯍꯦꯟꯕꯅꯦ, ꯑꯗꯣ ꯍꯟꯗꯛꯇꯤ 5,000ꯒꯤ ꯃꯌꯥꯗꯤ ꯍꯦꯟꯒꯅꯤ ꯍꯥꯏꯅ ꯄ꯭ꯔꯖꯥ ꯃꯌꯥꯝꯅꯁꯨ ꯅꯨꯡꯁꯤꯕꯤꯕ, ꯑꯩꯈꯣꯏ ꯄꯥꯔꯇꯤ ꯑꯥꯏꯗꯤꯌꯣꯂꯣꯖꯤ ꯄꯥꯝꯕ, ꯋꯥꯈꯜꯂꯣꯟꯁꯤ ꯄꯥꯝꯕꯗꯤ ꯍꯦꯟꯒꯅꯤ꯫ ꯍꯦꯟꯒꯅꯤ ꯍꯥꯏꯅ ꯑꯩ ꯊꯝꯖꯒꯦ꯫ ꯊꯥꯖꯕꯒ ꯂꯣꯏꯅ ꯄꯨꯟꯅ ꯆꯠꯃꯤꯟꯅꯕ, ꯆꯞ ꯃꯥꯟꯅ ꯆꯠꯃꯤꯟꯅꯕ ꯑꯗꯨꯒꯤ ꯋꯥꯈꯜꯂꯣꯟꯗ ꯊꯕꯛ ꯇꯧꯕ ꯄꯥꯔꯇꯤ ꯑꯃ ꯑꯣꯏꯕꯅꯤꯅ, ꯍꯟꯗꯛꯁꯤ ꯃꯃꯥꯡꯒꯤꯗ ꯑꯩꯅ ꯑꯩꯒꯤ ꯔꯥꯏꯚꯦꯜ, ꯈ꯭ꯋꯥꯏ ꯅꯛꯅꯕ ꯔꯥꯏꯚꯦꯜꯗꯒꯤ ꯃꯤ 1,600 ꯈꯔ ꯍꯦꯟꯕꯅꯦ, ꯑꯗꯣ ꯍꯟꯗꯛꯇꯤ 5,000ꯒꯤ ꯃꯌꯥꯗꯤ ꯍꯦꯟꯒꯅꯤ ꯍꯥꯏꯅ ꯄ꯭ꯔꯖꯥ ꯃꯌꯥꯝꯅꯁꯨ ꯅꯨꯡꯁꯤꯕꯤꯕ, ꯑꯩꯈꯣꯏ ꯄꯥꯔꯇꯤ ꯑꯥꯏꯗꯤꯌꯣꯂꯣꯖꯤ ꯄꯥꯝꯕ, ꯋꯥꯈꯜꯂꯣꯟꯁꯤ ꯄꯥꯝꯕꯗꯤ ꯍꯦꯟꯒꯅꯤ ꯍꯥꯏꯅ ꯑꯩ ꯊꯝꯖꯒꯦ꯫ ꯊꯥꯖꯕꯒ ꯂꯣꯏꯅ ꯄꯨꯟꯅ ꯆꯠꯃꯤꯟꯅꯕ, ꯆꯞ ꯃꯥꯟꯅ ꯆꯠꯃꯤꯟꯅꯕ ꯑꯗꯨꯒꯤ ꯋꯥꯈꯜꯂꯣꯟꯗ ꯊꯕꯛ ꯇꯧꯕ ꯄꯥꯔꯇꯤ ꯑꯃ ꯑꯣꯏꯕꯅꯤꯅ, ꯍꯟꯗꯛꯁꯤ ꯃꯃꯥꯡꯒꯤꯗ ꯑꯩꯅ ꯑꯩꯒꯤ ꯔꯥꯏꯚꯦꯜ, ꯈ꯭ꯋꯥꯏ ꯅꯛꯅꯕ ꯔꯥꯏꯚꯦꯜꯗꯒꯤ ꯃꯤ 1,600 ꯈꯔ ꯍꯦꯟꯕꯅꯦ, ꯑꯗꯣ ꯍꯟꯗꯛꯇꯤ 5,000ꯒꯤ ꯃꯌꯥꯗꯤ ꯍꯦꯟꯒꯅꯤ ꯍꯥꯏꯅ ꯄ꯭ꯔꯖꯥ ꯃꯌꯥꯝꯅꯁꯨ ꯅꯨꯡꯁꯤꯕꯤꯕ, ꯑꯩꯈꯣꯏ ꯄꯥꯔꯇꯤ ꯑꯥꯏꯗꯤꯌꯣꯂꯣꯖꯤ ꯄꯥꯝꯕ, ꯋꯥꯈꯜꯂꯣꯟꯁꯤ ꯄꯥꯝꯃꯗꯤ ꯍꯦꯟꯒꯅꯤ ꯍꯥꯏꯅ ꯑꯩ ꯊꯝꯖꯒꯦ꯫ ꯊꯥꯖꯕꯒ ꯂꯣꯏꯅ ꯄꯨꯟꯅ ꯆꯠꯃꯤꯟꯅꯕ, ꯆꯞ ꯃꯥꯟꯅ ꯆꯠꯃꯤꯟꯅꯕ ꯑꯗꯨꯒꯤ ꯋꯥꯈꯜꯂꯣꯟꯗ ꯊꯕꯛ ꯇꯧꯕ ꯄꯥꯔꯇꯤ ꯑꯃ ꯑꯣꯏꯕꯅꯤꯅ, ꯍꯟꯗꯛꯁꯤ ꯃꯃꯥꯡꯒꯤꯗ ꯑꯩꯅ ꯑꯩꯒꯤ ꯔꯥꯏꯚꯦꯜ, ꯈ꯭ꯋꯥꯏ ꯅꯛꯅꯕ ꯔꯥꯏꯚꯦꯜꯗꯒꯤ ꯃꯤ 1,600 ꯈꯔ ꯍꯦꯟꯕꯅꯦ, ꯑꯗꯣ ꯍꯟꯗꯛꯇꯤ 5,000ꯒꯤ ꯃꯌꯥꯗꯤ ꯍꯦꯟꯒꯅꯤ ꯍꯥꯏꯅ ꯄ꯭ꯔꯖꯥ ꯃꯌꯥꯝꯅꯁꯨ ꯅꯨꯡꯁꯤꯕꯤꯕ, ꯑꯩꯈꯣꯏ ꯄꯥꯔꯇꯤ ꯑꯥꯏꯗꯤꯌꯣꯂꯣꯖꯤ ꯄꯥꯝꯕ, ꯋꯥꯈꯜꯂꯣꯟꯁꯤ ꯄꯥꯝꯃꯗꯤ ꯍꯦꯟꯒꯅꯤ ꯍꯥꯏꯅ ꯑꯩ ꯊꯝꯖꯒꯦ꯫ ꯊꯥꯖꯕꯒ ꯂꯣꯏꯅ ꯄꯨꯟꯅ ꯆꯠꯃꯤꯟꯅꯕ, ꯆꯞ ꯃꯥꯟꯅ ꯆꯠꯃꯤꯟꯅꯕ ꯑꯗꯨꯒꯤ ꯋꯥꯈꯜꯂꯣꯟꯗ ꯊꯕꯛ ꯇꯧꯕ ꯄꯥꯔꯇꯤ ꯑꯃ ꯑꯣꯏꯕꯅꯤꯅ, ꯍꯟꯗꯛꯁꯤ ꯃꯃꯥꯡꯒꯤꯗ ꯑꯩꯅ ꯑꯩꯒꯤ ꯔꯥꯏꯚꯦꯜ, ꯈ꯭ꯋꯥꯏ ꯅꯛꯅꯕ ꯔꯥꯏꯚꯦꯜꯗꯒꯤ ꯃꯤ 1,600 ꯈꯔ ꯍꯦꯟꯕꯅꯦ, ꯑꯗꯣ ꯍꯟꯗꯛꯇꯤ 5,000ꯒꯤ ꯃꯌꯥꯗꯤ ꯍꯦꯟꯒꯅꯤ ꯍꯥꯏꯅ ꯄ꯭ꯔꯖꯥ ꯃꯌꯥꯝꯅꯁꯨ ꯅꯨꯡꯁꯤꯕꯤꯕ, ꯑꯩꯈꯣꯏ ꯄꯥꯔꯇꯤ ꯑꯥꯏꯗꯤꯌꯣꯂꯣꯖꯤ ꯄꯥꯝꯕ, ꯋꯥꯈꯜꯂꯣꯟꯁꯤ ꯄꯥꯝꯃꯗꯤ ꯍꯦꯟꯒꯅꯤ ꯍꯥꯏꯅ ꯑꯩ ꯊꯝꯖꯒꯦ꯫ ꯊꯥꯖꯕꯒ ꯂꯣꯏꯅ ꯄꯨꯟꯅ ꯆꯠꯃꯤꯟꯅꯕ, ꯆꯞ ꯃꯥꯟꯅ ꯆꯠꯃꯤꯟꯅꯕ ꯑꯗꯨꯒꯤ ꯋꯥꯈꯜꯂꯣꯟꯗ ꯊꯕꯛ ꯇꯧꯕ ꯄꯥꯔꯇꯤ ꯑꯃ ꯑꯣꯏꯕꯅꯤꯅ, ꯍꯟꯗꯛꯁꯤ ꯃꯃꯥꯡꯒꯤꯗ ꯑꯩꯅ ꯑꯩꯒꯤ ꯔꯥꯏꯚꯦꯜ, ꯈ꯭ꯋꯥꯏ ꯅꯛꯅꯕ ꯔꯥꯏꯚꯦꯜꯗꯒꯤ ꯃꯤ 1,600 ꯈꯔ ꯍꯦꯟꯕꯅꯦ, ꯑꯗꯣ ꯍꯟꯗꯛꯇꯤ 5,000ꯒꯤ ꯃꯌꯥꯗꯤ ꯍꯦꯟꯒꯅꯤ ꯍꯥꯏꯅ ꯄ꯭ꯔꯖꯥ ꯃꯌꯥꯝꯅꯁꯨ ꯅꯨꯡꯁꯤꯕꯤꯕ, ꯑꯩꯈꯣꯏ ꯄꯥꯔꯇꯤ ꯑꯥꯏꯗꯤꯌꯣꯂꯣꯖꯤ ꯄꯥꯝꯕ, ꯋꯥꯈꯜꯂꯣꯟꯁꯤ ꯄꯥꯝꯃꯗꯤ ꯍꯦꯟꯒꯅꯤ ꯍꯥꯏꯅ ꯑꯩ ꯊꯝꯖꯒꯦ꯫ ꯊꯥꯖꯕꯒ ꯂꯣꯏꯅ ꯄꯨꯟꯅ ꯆꯠꯃꯤꯟꯅꯕ, ꯆꯞ ꯃꯥꯟꯅ ꯆꯠꯃꯤꯟꯅꯕ ꯑꯗꯨꯒꯤ ꯋꯥꯈꯜꯂꯣꯟꯗ ꯊꯕꯛ ꯇꯧꯕ ꯄꯥꯔꯇꯤ ꯑꯃ ꯑꯣꯏꯕꯅꯤꯅ, ꯍꯟꯗꯛꯁꯤ ꯃꯃꯥꯡꯒꯤꯗ ꯑꯩꯅ ꯑꯩꯒꯤ ꯔꯥꯏꯚꯦꯜ, ꯈ꯭ꯋꯥꯏ ꯅꯛꯅꯕ ꯔꯥꯏꯚꯦꯜꯗꯒꯤ ꯃꯤ 1,600 ꯈꯔ ꯍꯦꯟꯕꯅꯦ, ꯑꯗꯣ ꯍꯟꯗꯛꯇꯤ 5,000ꯒꯤ ꯃꯌꯥꯗꯤ ꯍꯦꯟꯒꯅꯤ ꯍꯥꯏꯅ ꯄ꯭ꯔꯖꯥ ꯃꯌꯥꯝꯅꯁꯨ ꯅꯨꯡꯁꯤꯕꯤꯕ, ꯑꯩꯈꯣꯏ ꯄꯥꯔꯇꯤ ꯑꯥꯏꯗꯤꯌꯣꯂꯣꯖꯤ ꯄꯥꯝꯕ, ꯋꯥꯈꯜꯂꯣꯟꯁꯤ ꯄꯥꯝꯃꯗꯤ ꯍꯦꯟꯒꯅꯤ ꯍꯥꯏꯅ ꯑꯩ ꯊꯝꯖꯒꯦ꯫ ꯊꯥꯖꯕꯒ ꯂꯣꯏꯅ ꯄꯨꯟꯅ ꯆꯠꯃꯤꯟꯅꯕ, ꯆꯞ ꯃꯥꯟꯅ ꯆꯠꯃꯤꯟꯅꯕ ꯑꯗꯨꯒꯤ ꯋꯥꯈꯜꯂꯣꯟꯗ ꯊꯕꯛ ꯇꯧꯕ ꯄꯥꯔꯇꯤ ꯑꯃ ꯑꯣꯏꯕꯅꯤꯅ, ꯍꯟꯗꯛꯁꯤ ꯃꯃꯥꯡꯒꯤꯗ ꯑꯩꯅ ꯑꯩꯒꯤ ꯔꯥꯏꯚꯦꯜ, ꯈ꯭ꯋꯥꯏ ꯅꯛꯅꯕ ꯔꯥꯏꯚꯦꯜꯗꯒꯤ ꯃꯤ 1,600 ꯈꯔ ꯍꯦꯟꯕꯅꯦ, ꯑꯗꯣ ꯍꯟꯗꯛꯇꯤ 5,000ꯒꯤ ꯃꯌꯥꯗꯤ ꯍꯦꯟꯒꯅꯤ ꯍꯥꯏꯅ ꯄ꯭ꯔꯖꯥ ꯃꯌꯥꯝꯅꯁꯨ ꯅꯨꯡꯁꯤꯕꯤꯕ, ꯑꯩꯈꯣꯏ ꯄꯥꯔꯇꯤ ꯑꯥꯏꯗꯤꯌꯣꯂꯣꯖꯤ ꯄꯥꯝꯕ, ꯋꯥꯈꯜꯂꯣꯟꯁꯤ ꯄꯥꯝꯃꯗꯤ ꯍꯦꯟꯒꯅꯤ ꯍꯥꯏꯅ ꯑꯩ ꯊꯝꯖꯒꯦ꯫ ꯊꯥꯖꯕꯒ ꯂꯣꯏꯅ ꯄꯨꯟꯅ ꯆꯠꯃꯤꯟꯅꯕ, ꯆꯞ ꯃꯥꯟꯅ ꯆꯠꯃꯤꯟꯅꯕ ꯑꯗꯨꯒꯤ ꯋꯥꯈꯜꯂꯣꯟꯗ ꯊꯕꯛ ꯇꯧꯕ ꯄꯥꯔꯇꯤ ꯑꯃ ꯑꯣꯏꯕꯅꯤꯅ, ꯍꯟꯗꯛꯁꯤ ꯃꯃꯥꯡꯒꯤꯗ ꯑꯩꯅ ꯑꯩꯒꯤ ꯔꯥꯏꯚꯦꯜ, ꯈ꯭ꯋꯥꯏ ꯅꯛꯅꯕ ꯔꯥꯏꯚꯦꯜꯗꯒꯤ ꯃꯤ 1,600 ꯈꯔ ꯍꯦꯟꯕꯅꯦ, ꯑꯗꯣ ꯍꯟꯗꯛꯇꯤ 5,000ꯒꯤ ꯃꯌꯥꯗꯤ ꯍꯦꯟꯒꯅꯤ ꯍꯥꯏꯅ ꯄ꯭ꯔꯖꯥ ꯃꯌꯥꯝꯅꯁꯨ ꯅꯨꯡꯁꯤꯕꯤꯕ, ꯑꯩꯈꯣꯏ ꯄꯥꯔꯇꯤ ꯑꯥꯏꯗꯤꯌꯣꯂꯣꯖꯤ ꯄꯥꯝꯕ, ꯋꯥꯈꯜꯂꯣꯟꯁꯤ ꯄꯥꯝꯕꯗꯤ ꯍꯦꯟꯒꯅꯤ ꯍꯥꯏꯅ ꯑꯩ ꯊꯝꯖꯒꯦ꯫ ꯊꯥꯖꯕꯒ ꯂꯣꯏꯅ ꯄꯨꯟꯅ ꯆꯠꯃꯤꯟꯅꯕ, ꯆꯞ ꯃꯥꯟꯅ ꯆꯠꯃꯤꯟꯅꯕ ꯑꯗꯨꯒꯤ ꯋꯥꯈꯜꯂꯣꯟꯗ ꯊꯕꯛ ꯇꯧꯕ ꯄꯥꯔꯇꯤ ꯑꯃ ꯑꯣꯏꯕꯅꯤꯅ, ꯍꯟꯗꯛꯁꯤ ꯃꯃꯥꯡꯒꯤꯗ ꯑꯩꯅ ꯑꯩꯒꯤ ꯔꯥꯏꯚꯦꯜ, ꯈ꯭ꯋꯥꯏ ꯅꯛꯅꯕ ꯔꯥꯏꯚꯦꯜꯗꯒꯤ ꯃꯤ 1,600 ꯈꯔ ꯍꯦꯟꯕꯅꯦ, ꯑꯗꯣ ꯍꯟꯗꯛꯇꯤ 5,000ꯒꯤ ꯃꯌꯥꯗꯤ ꯍꯦꯟꯒꯅꯤ ꯍꯥꯏꯅ ꯄ꯭ꯔꯖꯥ ꯃꯌꯥꯝꯅꯁꯨ ꯅꯨꯡꯁꯤꯕꯤꯕ, ꯑꯩꯈꯣꯏ ꯄꯥꯔꯇꯤ ꯑꯥꯏꯗꯤꯌꯣꯂꯣꯖꯤ ꯄꯥꯝꯕ, ꯋꯥꯈꯜꯂꯣꯟꯁꯤ ꯄꯥꯝꯕꯗꯤ ꯍꯦꯟꯒꯅꯤ ꯍꯥꯏꯅ ꯑꯩ ꯊꯝꯖꯒꯦ꯫ ꯊꯥꯖꯕꯒ ꯂꯣꯏꯅ ꯄꯨꯟꯅ ꯆꯠꯃꯤꯟꯅꯕ, ꯆꯞ ꯃꯥꯟꯅ ꯆꯠꯃꯤꯟꯅꯕ ꯑꯗꯨꯒꯤ ꯋꯥꯈꯜꯂꯣꯟꯗ ꯊꯕꯛ ꯇꯧꯕ ꯄꯥꯔꯇꯤ ꯑꯃ ꯑꯣꯏꯕꯅꯤꯅ, ꯍꯟꯗꯛꯁꯤ ꯃꯃꯥꯡꯒꯤꯗ ꯑꯩꯅ ꯑꯩꯒꯤ ꯔꯥꯏꯚꯦꯜ, ꯈ꯭ꯋꯥꯏ ꯅꯛꯅꯕ ꯔꯥꯏꯚꯦꯜꯗꯒꯤ ꯃꯤ 1,600 ꯈꯔ ꯍꯦꯟꯕꯅꯦ, ꯑꯗꯣ ꯍꯟꯗꯛꯇꯤ 5,000ꯒꯤ ꯃꯌꯥꯗꯤ ꯍꯦꯟꯒꯅꯤ ꯍꯥꯏꯅ ꯄ꯭ꯔꯖꯥ ꯃꯌꯥꯝꯅꯁꯨ ꯅꯨꯡꯁꯤꯕꯤꯕ, ꯑꯩꯈꯣꯏ ꯄꯥꯔꯇꯤ ꯑꯥꯏꯗꯤꯌꯣꯂꯣꯖꯤ ꯄꯥꯝꯕ, ꯋꯥꯈꯜꯂꯣꯟꯁꯤ ꯄꯥꯝꯕꯗꯤ ꯍꯦꯟꯒꯅꯤ ꯍꯥꯏꯅ ꯑꯩ ꯊꯝꯖꯒꯦ꯫ ꯊꯥꯖꯕꯒ ꯂꯣꯏꯅ ꯄꯨꯟꯅ ꯆꯠꯃꯤꯟꯅꯕ, ꯆꯞ ꯃꯥꯟꯅ ꯆꯠꯃꯤꯟꯅꯕ ꯑꯗꯨꯒꯤ ꯋꯥꯈꯜꯂꯣꯟꯗ ꯊꯕꯛ ꯇꯧꯕ ꯄꯥꯔꯇꯤ ꯑꯃ ꯑꯣꯏꯕꯅꯤꯅ, ꯍꯟꯗꯛꯁꯤ ꯃꯃꯥꯡꯒꯤꯗ ꯑꯩꯅ ꯑꯩꯒꯤ ꯔꯥꯏꯚꯦꯜ, ꯈ꯭ꯋꯥꯏ ꯅꯛꯅꯕ ꯔꯥꯏꯚꯦꯜꯗꯒꯤ ꯃꯤ 1,600 ꯈꯔ ꯍꯦꯟꯕꯅꯦ, ꯑꯗꯣ ꯍꯟꯗꯛꯇꯤ 5,000ꯒꯤ ꯃꯌꯥꯗꯤ ꯍꯦꯟꯒꯅꯤ ꯍꯥꯏꯅ ꯄ꯭ꯔꯖꯥ ꯃꯌꯥꯝꯅꯁꯨ ꯅꯨꯡꯁꯤꯕꯤꯕ, ꯑꯩꯈꯣꯏ ꯄꯥꯔꯇꯤ ꯑꯥꯏꯗꯤꯌꯣꯂꯣꯖꯤ ꯄꯥꯝꯕ, ꯋꯥꯈꯜꯂꯣꯟꯁꯤ ꯄꯥꯝꯕꯗꯤ ꯍꯦꯟꯒꯅꯤ ꯍꯥꯏꯅ ꯑꯩ ꯊꯝꯖꯒꯦ꯫ ꯊꯥꯖꯕꯒ ꯂꯣꯏꯅ ꯄꯨꯟꯅ ꯆꯠꯃꯤꯟꯅꯕ, ꯆꯞ ꯃꯥꯟꯅ ꯆꯠꯃꯤꯟꯅꯕ ꯑꯗꯨꯒꯤ ꯋꯥꯈꯜꯂꯣꯟꯗ ꯊꯕꯛ ꯇꯧꯕ ꯄꯥꯔꯇꯤ ꯑꯃ ꯑꯣꯏꯕꯅꯤꯅ, ꯍꯟꯗꯛꯁꯤ ꯃꯃꯥꯡꯒꯤꯗ ꯑꯩꯅ ꯑꯩꯒꯤ ꯔꯥꯏꯚꯦꯜ, ꯈ꯭ꯋꯥꯏ ꯅꯛꯅꯕ ꯔꯥꯏꯚꯦꯜꯗꯒꯤ ꯃꯤ 1,600 ꯈꯔ ꯍꯦꯟꯕꯅꯦ, ꯑꯗꯣ ꯍꯟꯗꯛꯇꯤ 5,000ꯒꯤ ꯃꯌꯥꯗꯤ ꯍꯦꯟꯒꯅꯤ ꯍꯥꯏꯅ ꯄ꯭ꯔꯖꯥ ꯃꯌꯥꯝꯅꯁꯨ ꯅꯨꯡꯁꯤꯕꯤꯕ, ꯑꯩꯈꯣꯏ ꯄꯥꯔꯇꯤ ꯑꯥꯏꯗꯤꯌꯣꯂꯣꯖꯤ ꯄꯥꯝꯕ, ꯋꯥꯈꯜꯂꯣꯟꯁꯤ ꯄꯥꯝꯕꯗꯤ ꯍꯦꯟꯒꯅꯤ ꯍꯥꯏꯅ ꯑꯩ ꯊꯝꯖꯒꯦ꯫ ꯊꯥꯖꯕꯒ ꯂꯣꯏꯅ ꯄꯨꯟꯅ ꯚꯣꯠ ꯊꯥꯖꯔꯤ꯫ ꯃꯔꯝ ꯑꯗꯨꯅ ꯍꯟꯗꯛꯀꯤ ꯂꯥꯛꯀꯗꯧꯔꯤꯕ ꯃꯅꯤꯄꯨꯔ ꯒꯣꯔꯃꯦꯟꯗꯩꯗ NPPꯅ ꯂꯨꯆꯤꯡꯕ ꯁꯔꯀꯥꯔ ꯑꯃ ꯂꯥꯛꯀꯅꯤ꯫ ꯃꯗꯨꯒ ꯂꯣꯏꯅꯅ ꯃꯗꯨꯗꯩꯗ ꯑꯩꯍꯥꯛ ꯁꯣꯏꯗꯅꯃꯛ ꯃꯥꯏ ꯄꯥꯛꯀꯅꯤ ꯍꯥꯏꯕꯒꯤ ꯊꯥꯖꯕ ꯂꯩ꯫ ꯅꯤꯌꯥꯔꯦꯁ ꯔꯥꯏꯚꯦꯜꯁꯤ ꯑꯩꯈꯣꯏ ꯑꯍꯨꯝꯁꯤ ꯄꯪꯈꯦꯟ ꯈꯦꯠꯅꯔꯣꯏ꯫ ꯍꯥꯏꯗꯤ ꯅꯦꯛ ꯇꯨ ꯅꯦꯛ ꯂꯣꯏꯅꯃꯛ ꯂꯥꯛꯀꯅꯤ꯫ ꯍꯟꯗꯛꯀꯤ ꯚꯣꯠꯁꯤꯡꯁꯤꯗ ꯂꯣꯏꯅꯃꯛ ꯃꯥꯅ ꯁꯣꯜꯂꯦ, ꯃꯥꯅ ꯀꯜꯂꯦ ꯍꯥꯏꯕ ꯂꯩꯇꯦ꯫ ꯊꯥꯖꯕꯒ ꯂꯣꯏꯅ ꯄꯨꯟꯅ ꯆꯠꯃꯤꯟꯅꯕ, ꯆꯞ ꯃꯥꯟꯅ ꯆꯠꯃꯤꯟꯅꯕ ꯑꯗꯨꯒꯤ ꯋꯥꯈꯜꯂꯣꯟꯗ ꯊꯕꯛ ꯇꯧꯕ ꯄꯥꯔꯇꯤ ꯑꯃ ꯑꯣꯏꯕꯅꯤꯅ, ꯍꯟꯗꯛꯁꯤ ꯃꯃꯥꯡꯒꯤꯗ ꯑꯩꯅ ꯑꯩꯒꯤ ꯔꯥꯏꯚꯦꯜ, ꯈ꯭ꯋꯥꯏ ꯅꯛꯅꯕ ꯔꯥꯏꯚꯦꯜꯗꯒꯤ ꯃꯤ 1,600 ꯈꯔ ꯍꯦꯟꯕꯅꯦ, ꯑꯗꯣ ꯍꯟꯗꯛꯇꯤ 5,000ꯒꯤ ꯃꯌꯥꯗꯤ ꯍꯦꯟꯒꯅꯤ ꯍꯥꯏꯅ ꯄ꯭ꯔꯖꯥ ꯃꯌꯥꯝꯅꯁꯨ ꯅꯨꯡꯁꯤꯕꯤꯕ, ꯑꯩꯈꯣꯏ ꯄꯥꯔꯇꯤ ꯑꯥꯏꯗꯤꯌꯣꯂꯣꯖꯤ ꯄꯥꯝꯕ, ꯋꯥꯈꯜꯂꯣꯟꯁꯤ ꯄꯥꯝꯕꯗꯨ ꯍꯦꯟꯒꯅꯤ ꯍꯥꯏꯅ ꯑꯩ ꯊꯝꯖꯒꯦ꯫ ꯍꯣꯏ, ꯃꯁꯤ ꯑꯩꯈꯣꯏꯒꯤ ꯍꯥꯏꯗꯤ ꯍꯥꯟꯅꯁꯨ ꯑꯔꯤꯕꯈꯩꯁꯨ ꯄꯥꯏꯈ꯭ꯔꯦ, ꯑꯗꯣ ꯑꯅꯧꯕ ꯃꯔꯛꯇꯒꯤꯁꯨ ꯑꯐ ꯑꯐꯕ ꯊꯣꯛꯂꯛꯀꯅꯤ ꯍꯥꯏꯕꯒꯤ ꯑꯁꯥ ꯑꯃ ꯌꯥꯝ ꯆꯥꯎꯅ, ꯍꯥꯏꯗꯤ ꯃꯌꯥꯝꯒꯤ ꯊꯕꯛ ꯇꯧꯒꯗꯕ ꯊꯣꯛꯂꯛꯀꯗ꯭ꯔꯥ ꯍꯥꯏꯕꯒꯤ ꯑꯁꯥꯁꯨ ꯈꯟꯖꯩ꯫ ꯑꯣ, ꯈꯔ ꯃꯇꯤꯛ ꯆꯥꯕꯗ ꯄ꯭ꯔꯖꯥꯒꯤ ꯁꯦꯝꯒꯗꯧꯕꯗꯣ ꯑꯗꯩꯗ ꯊꯥꯗꯒꯦ꯫ ꯑꯩꯒꯤ ꯍꯟꯗꯛ ꯚꯣꯠ ꯑꯩꯅ ꯄꯤꯗꯣꯏꯁꯦ ꯑꯐꯕ ꯃꯤꯗ, ꯂꯩꯕꯥꯛꯀꯤ ꯊꯕꯛ ꯇꯧꯔꯛꯀꯗꯕ, ꯑꯗꯩ ꯀꯔꯞꯁꯟ ꯌꯥꯎꯗꯕ ꯀꯦꯟꯗꯤꯗꯦꯠ, ꯊꯕꯛ ꯑꯃ ꯇꯧꯕ ꯃꯇꯝꯗ ꯃꯥꯒꯤ ꯇꯧꯔꯤꯕ, ꯍꯥꯏꯕꯗꯤ ꯄꯩꯁꯥ ꯌꯥꯎꯗꯕꯤꯗ, ꯀꯔꯞꯁꯟ ꯌꯥꯎꯗꯕꯤꯗ, ꯃꯥꯅ ꯑꯩꯈꯣꯏ ꯏꯁꯥꯅ ꯄꯤꯔꯤꯕꯒꯤ ꯔꯤꯖꯟꯒꯤ ꯃꯇꯨꯡ ꯏꯟꯅ ꯊꯕꯛ ꯑꯃ ꯐꯖꯅ ꯅꯤꯌꯣꯝ ꯆꯨꯝꯅ ꯍꯥꯞꯄꯤꯔꯛꯄ ꯃꯤ, ꯑꯗꯨꯒꯨꯝꯕ ꯈꯜꯂꯒ ꯑꯣꯏꯅ ꯚꯣꯠ ꯊꯥꯗꯖꯒꯅꯤ꯫ ꯀꯥꯔꯒꯗꯤ ꯑꯩ 1,000, 2,000 ꯑꯦꯄ꯭ꯔꯣꯛꯁ ꯍꯦꯜꯂꯒ ꯀꯥꯅꯤ꯫ ꯈ꯭ꯋꯥꯏꯗꯒꯤ ꯁꯣꯠꯊꯔꯕ, ꯂꯥꯏꯔꯕ, ꯄꯠ ꯇꯥꯔꯕ ꯀꯥꯡꯕꯨꯁꯦ, ꯃꯁꯤ ꯍꯥꯟꯅ ꯑꯩ ꯇꯥꯔꯒꯦꯠ ꯇꯧꯒꯦ꯫ ꯑꯥꯐꯇꯔ ꯑꯣꯜ, ꯑꯗꯨꯒꯤ ꯃꯇꯨꯡ ꯏꯟꯅ ꯂꯦꯚꯦꯜ ꯆꯞ ꯃꯥꯟꯅꯅ ꯑꯩꯈꯣꯏꯒꯤ ꯇ꯭ꯔꯥꯟꯁꯄꯣꯔꯠ ꯐꯦꯁꯤꯂꯤꯇꯤꯁꯦ ꯑꯗꯨꯛꯀꯤ ꯃꯇꯤꯛ ꯁꯣꯟꯕꯅꯤꯅ, ꯃꯁꯤꯁꯨ ꯑꯩ ꯑꯗꯨꯝ ꯄꯥꯏꯈꯠꯀꯅꯤ꯫ ꯑꯗꯨꯒ ꯀꯣꯟ ꯃꯆꯥ ꯃꯆꯥ ꯌꯥꯝ ꯂꯩꯔꯤꯕꯅꯤꯅ, ꯃꯁꯤ ꯃꯌꯥꯝꯅ ꯂꯣꯏ ꯈꯪꯅꯔꯕ ꯉꯥꯛꯇꯅꯤ꯫ ꯑꯗꯨꯅ ꯑꯩꯍꯥꯛꯅ ꯑꯗꯨꯝ ꯑꯦꯚꯔꯦꯖ ꯑꯣꯏꯅ ꯑꯩ ꯉꯝꯅꯅꯕ ꯂꯦꯚꯦꯜꯗ ꯑꯩꯒꯤ ꯄ꯭ꯂꯥꯟ ꯑꯃꯁꯨ ꯂꯩꯖꯩ꯫ ꯑꯗꯨꯒꯤ ꯃꯇꯨꯡ ꯏꯟꯅ ꯑꯩ ꯀꯣꯚꯔ ꯇꯧꯒꯅꯤ ꯍꯥꯏꯕꯗꯨꯅꯤ ꯑꯩ ꯏꯕꯥꯎꯒꯤ ꯑꯣꯏꯅ꯫ ꯄꯤꯅꯤꯡꯉꯤ ꯑꯍꯥꯟꯕꯃꯛꯇꯗ꯫ ꯑꯗꯨꯒ ꯄꯤꯁꯐꯨꯜ ꯄꯣꯜꯁꯦ ꯃꯌꯥꯝꯅ ꯇꯧꯅꯅꯕꯁꯨ ꯃꯌꯥꯝꯗ ꯑꯩ ꯑꯗꯨꯝ ꯊꯝꯃꯤ꯫ ꯑꯗꯨꯒ ꯑꯩ ꯈꯟꯖꯕꯗꯤ ꯌꯥꯝ ꯄꯤꯁꯐꯨꯜ ꯑꯦꯠꯃꯣꯁꯐꯤꯌꯔꯁꯤꯗ ꯍꯥꯏꯔꯤꯕ ꯄꯣꯂꯤꯡ ꯁ꯭ꯇꯦꯁꯟ 20ꯁꯤꯗ ꯃꯌꯥꯝꯅ ꯑꯗꯨ ꯃꯦꯟꯇꯦꯟ ꯇꯧꯒꯗ꯭ꯔꯥ ꯍꯥꯏꯅ ꯑꯩ ꯃꯌꯥꯝꯗ ꯑꯁꯤꯒꯨꯝꯕ ꯂꯣꯏꯅꯅ ꯑꯩ ꯑꯁꯥ ꯇꯧꯖꯩ꯫ ꯁꯣꯏꯗꯅ ꯀꯥꯅꯤ ꯍꯥꯏꯕꯗꯤ ꯑꯩꯉꯣꯟꯗ ꯀꯣꯟꯐꯤꯗꯦꯟꯁ ꯂꯩꯔꯦ꯫ ꯊꯤꯟꯅꯒꯗꯕꯁꯦ ꯃꯥꯏꯆꯥ ꯂꯨꯋꯥꯡ ꯑꯃꯗꯤ ꯅꯕꯆꯟꯗ꯭ꯔꯒ ꯑꯩꯈꯣꯏ ꯑꯍꯨꯝ ꯊꯤꯟꯅꯅ ꯈꯟꯖꯩ꯫ ꯑꯗꯣ ꯍꯧꯖꯤꯛ ꯑꯩꯈꯣꯏꯅ ꯈꯟꯖꯔꯤꯗꯤ ꯑꯃꯨꯛ ꯍꯧꯖꯤꯛꯀꯤ ꯂꯩꯔꯤꯕ ꯁꯤꯆꯨꯋꯦꯁꯟꯗꯗꯤ EVM ꯃꯦꯆꯤꯟꯁꯤ ꯑꯩꯈꯣꯏꯒꯤ ꯏꯁꯇꯔꯟ ꯕ꯭ꯂꯣꯛꯁꯇ ꯍꯧꯖꯤꯛ 25,000 ꯚꯣꯇꯔꯁ ꯂꯩꯕꯁꯤꯗ ꯃꯦꯆꯤꯟꯁꯦ ꯑꯃꯠꯇ ꯌꯥꯗꯕ ꯉꯥꯛꯇ ꯑꯣꯏ꯫ ꯑꯗꯨꯅ ꯑꯩꯈꯣꯏꯗ ꯍꯥꯏꯔꯤꯕ ꯚꯣꯇꯔꯁꯤ ꯄꯣꯜ ꯇꯧꯕ ꯃꯇꯝꯗ ꯄꯥꯔꯁꯦꯟꯇꯦꯖ ꯌꯥꯝ ꯅꯦꯝꯅ ꯇꯧꯒꯗ꯭ꯔꯥ ꯍꯥꯏꯕꯒꯤ ꯑꯩꯉꯣꯟꯗ ꯗꯥꯎꯠ ꯑꯃꯗꯤ ꯂꯩ꯫ ꯑꯩ ꯌꯥꯝ ꯅꯨꯡꯉꯥꯏꯇꯦ, ꯑꯩꯁꯨ ꯈꯪꯍꯧꯗ꯭ꯔꯦ꯫ ꯑꯩꯅ ꯔꯥꯎꯟ ꯆꯠꯂꯤꯉꯩꯗ ꯍꯧꯖꯤꯛ ꯍꯦꯛꯇ ꯏꯅꯥꯎꯄꯥꯒꯁꯨ ꯍꯦꯛꯇ ꯐꯥꯎꯅꯔꯝꯕꯅꯤ꯫ ꯃꯃꯤ ꯇꯤꯚꯤꯒꯤ ꯆꯦꯅꯦꯜꯒꯤ ꯂꯩꯔꯤꯕ ꯑꯩꯈꯣꯏꯒꯤ ꯀꯣꯔꯦꯁꯄꯣꯟꯗꯦꯟꯒ ꯑꯩ ꯄꯥꯎ ꯐꯥꯎꯅꯖꯔꯝꯕꯅꯤ꯫ ꯏꯟꯇꯔꯚ꯭ꯌꯨ ꯂꯧꯒꯦꯅ ꯑꯩ ꯑꯦꯌꯥꯔꯄꯣꯔꯠ ꯁꯥꯏꯠꯇ ꯂꯩꯔꯤ, ꯑꯗꯨꯕꯨ ꯃꯇꯝ ꯑꯃ ꯌꯦꯡ, ꯀꯟꯚꯤꯅꯤꯌꯟ ꯑꯃ ꯌꯦꯡꯉꯒ ꯑꯗꯨꯝ ꯇꯧꯁꯦꯅ ꯍꯥꯏꯖꯈꯤꯕꯅꯤ꯫ ꯁꯤ ꯌꯧꯔꯛꯄ ꯃꯇꯝꯗꯗꯤ ꯃꯣꯕꯥꯏꯜ ꯃꯥꯡꯈ꯭ꯔꯦ ꯍꯥꯏꯕꯅꯆꯤꯡꯕ ꯊꯧꯗꯣꯛ, ꯊꯣꯛꯍꯟꯅꯤꯡꯗꯕ ꯊꯧꯗꯣꯛ ꯀꯌꯥ ꯊꯣꯛꯄꯁꯦ ꯑꯩ ꯌꯥꯝ ꯊꯤꯅ ꯑꯩ ꯅꯨꯡꯉꯥꯏꯇꯕ ꯐꯥꯎꯋꯦ꯫ ꯑꯗꯨꯅ ꯍꯥꯏꯔꯤꯕ ꯃꯣꯕꯥꯏꯜ ꯑꯁꯤꯁꯨ ꯀꯅꯥ ꯀꯅꯥꯅ ꯂꯧꯕꯅꯣ ꯍꯥꯏꯕꯗꯣ ꯑꯩꯒꯤ ꯂꯩꯀꯥꯏꯒꯤ ꯑꯦꯔꯤꯌꯥꯗ ꯂꯩꯕ ꯃꯌꯥꯝꯁꯤꯡ, ꯄ꯭ꯔꯖꯥꯁꯤꯡ ꯑꯩ ꯍꯪꯖꯔꯒ ꯃꯗꯨ ꯑꯩ ꯐꯪꯅꯕꯁꯨ ꯍꯣꯠꯅꯖꯒꯦ꯫ ꯍꯩꯔꯣꯛ ꯀꯦꯟꯗ꯭ꯔꯗ ꯍꯧꯖꯤꯛ ꯌꯥꯝ ꯄꯤꯁꯐꯨꯜ ꯑꯣꯏꯅ ꯁꯥꯟꯇꯤ ꯑꯣꯏꯅ ꯚꯣꯠ ꯊꯥꯗꯔꯤ꯫ ꯃꯔꯝ ꯑꯗꯨꯅ ꯍꯟꯗꯛꯀꯤ ꯂꯥꯛꯀꯗꯧꯔꯤꯕ ꯃꯅꯤꯄꯨꯔ ꯒꯣꯔꯃꯦꯟꯗꯩꯗ LDPꯅ ꯂꯨꯆꯤꯡꯕ ꯁꯔꯀꯥꯔ ꯑꯃ ꯂꯥꯛꯀꯅꯤ꯫ ꯃꯗꯨꯒ ꯂꯣꯏꯅꯅ ꯃꯗꯨꯗꯩꯗ ꯑꯩꯍꯥꯛꯁꯨ ꯁꯣꯏꯗꯅꯃꯛ ꯃꯥꯏ ꯄꯥꯛꯀꯅꯤ ꯍꯥꯏꯕꯒꯤ ꯊꯥꯖꯕ ꯂꯩ꯫ ꯅꯤꯌꯥꯔꯦꯁ ꯔꯥꯏꯚꯦꯜꯁꯤ ꯑꯩꯈꯣꯏ ꯑꯍꯨꯝꯁꯤ ꯄꯪꯈꯦꯟ ꯈꯦꯠꯅꯔꯣꯏ꯫ ꯍꯥꯏꯗꯤ ꯅꯦꯛ ꯇꯨ ꯅꯦꯛ ꯂꯣꯏꯅꯃꯛ ꯂꯥꯛꯀꯅꯤ꯫ ꯍꯟꯗꯛꯀꯤ ꯚꯣꯠꯁꯤꯡꯁꯤꯗ ꯂꯣꯏꯅꯃꯛ ꯃꯥꯅ ꯁꯣꯜꯂꯦ, ꯃꯥꯅ ꯀꯜꯂꯦ ꯍꯥꯏꯕ ꯂꯩꯇꯦ꯫ ꯊꯥꯖꯕꯒ ꯂꯣꯏꯅ ꯄꯨꯟꯅ ꯆꯠꯃꯤꯟꯅꯕ, ꯆꯞ ꯃꯥꯟꯅ ꯆꯠꯃꯤꯟꯅꯕ ꯑꯗꯨꯒꯤ ꯋꯥꯈꯜꯂꯣꯟꯗ ꯊꯕꯛ ꯇꯧꯕ ꯄꯥꯔꯇꯤ ꯑꯃ ꯑꯣꯏꯕꯅꯤꯅ, ꯍꯟꯗꯛꯁꯤ ꯃꯃꯥꯡꯒꯤꯗ ꯑꯩꯅ ꯑꯩꯒꯤ ꯔꯥꯏꯚꯦꯜ, ꯈ꯭ꯋꯥꯏ ꯅꯛꯅꯕ ꯔꯥꯏꯚꯦꯜꯗꯒꯤ ꯃꯤ 1,600 ꯈꯔ ꯍꯦꯟꯕꯅꯦ, ꯑꯗꯣ ꯍꯟꯗꯛꯇꯤ 5,000ꯒꯤ ꯃꯌꯥꯗꯤ ꯍꯦꯟꯒꯅꯤ ꯍꯥꯏꯅ ꯄ꯭ꯔꯖꯥ ꯃꯌꯥꯝꯅꯁꯨ ꯅꯨꯡꯁꯤꯕꯤꯕ, ꯑꯩꯈꯣꯏ ꯄꯥꯔꯇꯤ ꯑꯥꯏꯗꯤꯌꯣꯂꯣꯖꯤ ꯄꯥꯝꯕ, ꯋꯥꯈꯜꯂꯣꯟꯁꯤ ꯄꯥꯝꯕꯗꯤ ꯍꯦꯟꯒꯅꯤ ꯍꯥꯏꯅ ꯑꯩ ꯊꯝꯖꯒꯦ꯫ ꯍꯣꯏ, ꯃꯁꯤ ꯑꯩꯈꯣꯏꯒꯤ, ꯍꯥꯏꯗꯤ, ꯍꯥꯟꯅꯁꯨ ꯑꯔꯤꯕꯈꯩꯁꯨ ꯄꯥꯏꯈ꯭ꯔꯦ, ꯑꯗꯣ ꯑꯅꯧꯕ ꯃꯔꯛꯇꯒꯤꯁꯨ ꯑꯐ ꯑꯐꯕ ꯊꯣꯛꯂꯛꯀꯅꯤ ꯍꯥꯏꯕꯒꯤ ꯑꯁꯥ ꯑꯃ ꯌꯥꯝ ꯆꯥꯎꯅ, ꯍꯥꯏꯗꯤ, ꯃꯌꯥꯝꯒꯤ ꯊꯕꯛ ꯇꯧꯒꯗꯕ ꯊꯣꯛꯂꯛꯀꯗ꯭ꯔꯥ ꯍꯥꯏꯕꯒꯤ ꯑꯁꯥꯁꯨ ꯈꯟꯖꯩ꯫ ꯑꯣ, ꯈꯔ ꯃꯇꯤꯛ ꯆꯥꯕꯗ ꯄ꯭ꯔꯖꯥꯒꯤ ꯁꯦꯝꯒꯗꯧꯕꯗꯣ ꯑꯗꯩꯗ ꯊꯥꯗꯒꯦ꯫ ꯑꯩꯒꯤ ꯍꯟꯗꯛ ꯚꯣꯠ ꯑꯩꯅ ꯄꯤꯗꯣꯏꯁꯦ ꯑꯐꯕ ꯃꯤꯗ, ꯂꯩꯕꯥꯛꯀꯤ ꯊꯕꯛ ꯇꯧꯔꯛꯀꯗꯕ, ꯑꯗꯩ ꯀꯔꯞꯁꯟ ꯌꯥꯎꯗꯕ ꯀꯦꯟꯗꯤꯗꯦꯠ, ꯊꯕꯛ ꯑꯃ ꯇꯧꯕ ꯃꯇꯝꯗ ꯃꯥꯒꯤ ꯇꯧꯔꯤꯕ, ꯍꯥꯏꯕꯗꯤ ꯄꯩꯁꯥ ꯌꯥꯎꯗꯕꯤꯗ, ꯀꯔꯞꯁꯟ ꯌꯥꯎꯗꯕꯤꯗ ꯃꯥꯅ ꯑꯩꯈꯣꯏ ꯏꯁꯥꯅ ꯄꯤꯔꯤꯕꯒꯤ ꯔꯤꯖꯟꯒꯤ ꯃꯇꯨꯡ ꯏꯟꯅ ꯊꯕꯛ ꯑꯃ ꯐꯖꯅ ꯅꯤꯌꯣꯝ ꯆꯨꯝꯅ ꯍꯥꯞꯄꯤꯔꯛꯄ ꯃꯤ, ꯑꯗꯨꯒꯨꯝꯕ ꯈꯜꯂꯒ ꯑꯣꯏꯅ ꯚꯣꯠ ꯊꯥꯗꯖꯒꯅꯤ꯫ ꯍꯥꯏꯔꯒꯗꯤ ꯑꯩ 1000, 2000 ꯑꯦꯄ꯭ꯔꯣꯛꯁ ꯍꯦꯜꯂꯛꯀꯅꯤ꯫ ꯈ꯭ꯋꯥꯏꯗꯒꯤ ꯁꯣꯠꯊꯔꯕ, ꯂꯥꯏꯔꯕ, ꯄꯠ ꯇꯥꯔꯕ ꯀꯥꯡꯕꯨꯁꯦ, ꯃꯁꯤ ꯍꯥꯟꯅ ꯑꯩ ꯇꯥꯔꯒꯦꯠ ꯇꯧꯒꯦ꯫ ꯑꯥꯐꯇꯔ ꯑꯣꯜ, ꯑꯗꯨꯒꯤ ꯃꯇꯨꯡ ꯏꯟꯅ ꯂꯦꯚꯦꯜ ꯆꯞ ꯃꯥꯟꯅꯅ ꯑꯩꯈꯣꯏꯒꯤ ꯇ꯭ꯔꯥꯟꯁꯄꯣꯔꯠ ꯐꯦꯁꯤꯂꯤꯇꯤꯁꯦ ꯑꯗꯨꯛꯀꯤ ꯃꯇꯤꯛ ꯁꯣꯟꯕꯅꯤꯅ, ꯃꯁꯤꯁꯨ ꯑꯩ ꯑꯗꯨꯝ ꯄꯥꯏꯈꯠꯀꯅꯤ꯫ ꯑꯗꯨꯒ ꯀꯣꯟ ꯃꯆꯥ ꯃꯆꯥ ꯌꯥꯝ ꯂꯩꯔꯤꯕꯅꯤꯅ, ꯃꯁꯤ ꯃꯌꯥꯝꯅ ꯂꯣꯏ ꯈꯪꯅꯔꯕ ꯉꯥꯛꯇꯅꯤ꯫ ꯑꯗꯨꯅ ꯑꯩꯍꯥꯛꯅ ꯑꯗꯨꯝ ꯑꯦꯚꯔꯦꯖ ꯑꯣꯏꯅ ꯑꯩ ꯉꯝꯅꯅꯕ ꯂꯦꯚꯦꯜꯗ ꯑꯩꯒꯤ ꯄ꯭ꯂꯥꯟ ꯑꯃꯁꯨ ꯂꯩꯖꯩ꯫ ꯑꯗꯨꯒꯤ ꯃꯇꯨꯡ ꯏꯟꯅ ꯑꯩ ꯀꯣꯚꯔ ꯇꯧꯒꯅꯤ ꯍꯥꯏꯕꯗꯨꯅꯤ ꯖꯤꯔꯤꯕꯥꯝꯒꯤ ꯑꯣꯏꯅ꯫ ꯄꯤꯅꯤꯡꯉꯤ ꯑꯍꯥꯟꯕꯃꯛꯇꯗ꯫ ꯑꯗꯨꯒ ꯄꯤꯁꯐꯨꯜ ꯄꯣꯜꯁꯦ ꯃꯌꯥꯝꯅ ꯇꯧꯅꯅꯕꯁꯨ ꯃꯌꯥꯝꯗ ꯑꯩ ꯑꯗꯨꯝ ꯊꯝꯃꯤ꯫ ꯑꯗꯨꯒ ꯑꯩ ꯈꯟꯖꯕꯗꯤ ꯌꯥꯝ ꯄꯤꯁꯐꯨꯜ ꯑꯦꯠꯃꯣꯁꯐꯤꯌꯔꯁꯤꯗ ꯍꯥꯏꯔꯤꯕ ꯄꯣꯂꯤꯡ ꯁ꯭ꯇꯦꯁꯟ 40ꯁꯤꯗ ꯃꯌꯥꯝꯅ ꯑꯗꯨ ꯃꯦꯟꯇꯦꯟ ꯇꯧꯒꯗ꯭ꯔꯥ ꯍꯥꯏꯅ ꯑꯩ ꯃꯌꯥꯝꯗ ꯑꯁꯤꯒ ꯂꯣꯏꯅꯅ ꯑꯩ ꯑꯁꯥ ꯇꯧꯖꯩ꯫ ꯁꯣꯏꯗꯅ ꯀꯥꯅꯤ ꯍꯥꯏꯕꯗꯤ ꯑꯩꯉꯣꯟꯗ ꯀꯣꯟꯐꯤꯗꯦꯟꯁ ꯂꯩꯔꯦ꯫ ꯊꯤꯟꯅꯒꯗꯕꯁꯦ ꯃꯥꯏꯛꯆꯥ ꯂꯨꯋꯥꯡ ꯑꯃꯗꯤ ꯅꯕꯆꯟꯗ꯭ꯔꯒ ꯑꯩꯈꯣꯏ ꯑꯍꯨꯝ ꯊꯤꯟꯅꯦꯅ ꯈꯟꯖꯩ꯫ ꯑꯗꯣ ꯍꯧꯖꯤꯛ ꯑꯩꯈꯣꯏꯅ ꯈꯟꯖꯔꯤꯗꯤ ꯑꯃꯨꯛ ꯍꯧꯖꯤꯛꯀꯤ ꯂꯩꯔꯤꯕ ꯁꯤꯆꯨꯋꯦꯁꯟꯗꯗꯤ EVM ꯃꯦꯆꯤꯟꯁꯤ ꯑꯩꯈꯣꯏꯒꯤ ꯏꯁꯇꯔꯟ ꯕ꯭ꯂꯣꯛꯁꯇ ꯍꯧꯖꯤꯛ 25,000 ꯚꯣꯇꯔꯁ ꯂꯩꯕꯁꯤꯗ ꯃꯦꯆꯤꯟꯁꯦ ꯑꯃꯠꯇ ꯌꯥꯗꯕ ꯉꯥꯛꯇ ꯑꯣꯏ꯫ ꯑꯗꯨꯅ ꯑꯩꯈꯣꯏꯗ ꯍꯥꯏꯔꯤꯕ ꯚꯣꯇꯔꯁꯤ ꯄꯣꯜ ꯇꯧꯕ ꯃꯇꯝꯗ ꯄꯥꯔꯁꯦꯟꯇꯦꯖ ꯌꯥꯝ ꯅꯦꯝꯅ ꯇꯧꯒꯗ꯭ꯔꯥ ꯍꯥꯏꯕꯒꯤ ꯑꯩꯉꯣꯟꯗ ꯗꯥꯎꯠ ꯑꯃꯗꯤ ꯂꯩ꯫ ꯑꯩ ꯌꯥꯝ ꯅꯨꯡꯉꯥꯏꯇꯦ, ꯑꯩꯁꯨ ꯈꯪꯍꯧꯗ꯭ꯔꯦ꯫ ꯑꯩꯅ ꯔꯥꯎꯟ ꯆꯠꯂꯤꯉꯩꯗ ꯍꯧꯖꯤꯛ ꯍꯦꯛꯇ ꯏꯅꯥꯎꯄꯥꯒꯁꯨ ꯍꯦꯛꯇ ꯐꯥꯎꯅꯔꯝꯕꯅꯤ꯫ ꯃꯃꯤ ꯇꯤꯚꯤꯒꯤ ꯆꯦꯅꯦꯜꯒꯤ ꯂꯩꯔꯤꯕ ꯑꯩꯈꯣꯏꯒꯤ ꯀꯣꯔꯦꯁꯄꯣꯟꯗꯦꯟꯒ ꯑꯩ ꯄꯥꯎ ꯐꯥꯎꯅꯖꯔꯝꯕꯅꯤ꯫ ꯏꯟꯇꯔꯚ꯭ꯌꯨ ꯑꯃ ꯂꯧꯒꯦꯅ ꯑꯩ ꯑꯦꯌꯥꯔꯄꯣꯔꯠ ꯁꯥꯏꯠꯇ ꯂꯩꯔꯤ, ꯑꯗꯨꯕꯨ ꯃꯇꯝ ꯑꯃ ꯌꯦꯡ, ꯀꯣꯟꯚꯤꯅꯤꯌꯟ ꯑꯃ ꯌꯦꯡꯉꯒ ꯑꯗꯨꯝ ꯇꯧꯁꯦꯅ ꯍꯥꯏꯖꯈꯤꯕꯅꯤ꯫ ꯁꯤ ꯌꯧꯔꯛꯄ ꯃꯇꯝꯗꯗꯤ ꯃꯣꯕꯥꯏꯜ ꯃꯥꯡꯈ꯭ꯔꯦ ꯍꯥꯏꯕꯅꯆꯤꯡꯕ ꯊꯧꯗꯣꯛ, ꯊꯣꯛꯍꯟꯅꯤꯡꯗꯕ ꯊꯧꯗꯣꯛ ꯀꯌꯥ ꯊꯣꯛꯄꯁꯦ ꯑꯩ ꯌꯥꯝ ꯊꯤꯅ ꯑꯩ ꯅꯨꯡꯉꯥꯏꯇꯕ ꯐꯥꯎꯋꯦ꯫ ꯑꯗꯨꯅ ꯍꯥꯏꯔꯤꯕ ꯃꯣꯕꯥꯏꯜ ꯑꯁꯤꯁꯨ ꯀꯅꯥ ꯀꯅꯥꯅ ꯂꯧꯕꯅꯣ ꯍꯥꯏꯕꯗꯣ ꯑꯩꯒꯤ ꯂꯩꯀꯥꯏꯒꯤ ꯑꯦꯔꯤꯌꯥꯗ ꯂꯩꯕ ꯃꯌꯥꯝꯁꯤꯡ, ꯄ꯭ꯔꯖꯥꯁꯤꯡꯗ ꯑꯩ ꯍꯪꯖꯔꯒ ꯃꯗꯨ ꯑꯩ ꯐꯪꯅꯕꯁꯨ ꯍꯣꯠꯅꯖꯒꯦ꯫ ꯍꯩꯔꯣꯛ ꯀꯦꯟꯗ꯭ꯔꯗ ꯍꯧꯖꯤꯛ ꯌꯥꯝ ꯄꯤꯁꯐꯨꯜ ꯑꯣꯏꯅ ꯁꯥꯟꯇꯤ ꯑꯣꯏꯅ ꯚꯣꯠ ꯊꯥꯗꯔꯤ꯫ ꯃꯔꯝ ꯑꯗꯨꯅ ꯍꯟꯗꯛꯀꯤ ꯂꯥꯛꯀꯗꯧꯔꯤꯕ ꯃꯅꯤꯄꯨꯔ ꯒꯣꯔꯃꯦꯟꯗꯩꯗ NPPꯅ ꯂꯨꯆꯤꯡꯕ ꯁꯔꯀꯥꯔ ꯑꯃ ꯂꯥꯛꯀꯅꯤ꯫ ꯃꯗꯨꯒ ꯂꯣꯏꯅꯅ ꯃꯗꯨꯗꯩꯗ ꯑꯩꯍꯥꯛ ꯁꯣꯏꯗꯅꯃꯛ ꯃꯥꯏ ꯄꯥꯛꯀꯅꯤ ꯍꯥꯏꯕꯒꯤ ꯊꯥꯖꯕ ꯂꯩ꯫ ꯅꯤꯌꯥꯔꯦꯁ ꯔꯥꯏꯚꯦꯜꯁꯤ ꯑꯩꯈꯣꯏ ꯑꯍꯨꯝꯁꯤ ꯄꯪꯈꯦꯟ ꯈꯦꯠꯅꯔꯣꯏ꯫ ꯍꯥꯏꯗꯤ ꯅꯦꯛ ꯇꯨ ꯅꯦꯛ ꯂꯣꯏꯅꯃꯛ ꯂꯥꯛꯀꯅꯤ꯫ ꯍꯟꯗꯛꯀꯤ ꯚꯣꯠꯁꯤꯗꯤ ꯂꯣꯏꯅꯃꯛ ꯃꯥꯅ ꯁꯣꯜꯂꯦ, ꯃꯥꯅ ꯀꯜꯂꯦ ꯍꯥꯏꯕ ꯂꯩꯇꯦ꯫ ꯊꯥꯖꯕꯒ ꯂꯣꯏꯅ ꯄꯨꯟꯅ ꯆꯠꯃꯤꯟꯅꯕ, ꯆꯞ ꯃꯥꯟꯅ ꯆꯠꯃꯤꯟꯅꯕ ꯑꯗꯨꯒꯤ ꯋꯥꯈꯜꯂꯣꯟꯗ ꯊꯕꯛ ꯇꯧꯕ ꯄꯥꯔꯇꯤ ꯑꯃ ꯑꯣꯏꯕꯅꯤꯅ, ꯍꯟꯗꯛꯁꯤ ꯃꯃꯥꯡꯒꯤꯗ ꯑꯩꯅ ꯑꯩꯒꯤ ꯔꯥꯏꯚꯦꯜ, ꯈ꯭ꯋꯥꯏ ꯅꯛꯅꯕ ꯔꯥꯏꯚꯦꯜꯗꯒꯤ ꯃꯤ 1,600 ꯈꯔ ꯍꯦꯟꯕꯅꯦ, ꯑꯗꯣ ꯍꯟꯗꯛꯇꯤ 5,000ꯒꯤ ꯃꯌꯥꯗꯤ ꯍꯦꯟꯒꯅꯤ ꯍꯥꯏꯅ ꯄ꯭ꯔꯖꯥ ꯃꯌꯥꯝꯅꯁꯨ ꯅꯨꯡꯁꯤꯕꯤꯕ, ꯑꯩꯈꯣꯏ ꯄꯥꯔꯇꯤ ꯑꯥꯏꯗꯤꯌꯣꯂꯣꯖꯤ ꯄꯥꯝꯕ, ꯋꯥꯈꯜꯂꯣꯟꯁꯤ ꯄꯥꯝꯕꯗꯨ ꯍꯦꯟꯒꯅꯤ ꯍꯥꯏꯅ ꯑꯩ ꯊꯝꯖꯒꯦ꯫ ꯍꯣꯏ, ꯃꯁꯤ ꯑꯩꯈꯣꯏꯒꯤ, ꯍꯥꯏꯗꯤ, ꯍꯥꯟꯅꯁꯨ ꯑꯔꯤꯕꯈꯩꯁꯨ ꯄꯥꯏꯈ꯭ꯔꯦ, ꯑꯗꯣ ꯑꯅꯧꯕ ꯃꯔꯛꯇꯒꯤꯁꯨ ꯑꯐ ꯑꯐꯕ ꯊꯣꯛꯂꯛꯀꯅꯤ ꯍꯥꯏꯕꯒꯤ ꯑꯁꯥ ꯑꯃ ꯌꯥꯝ ꯆꯥꯎꯅ, ꯍꯥꯏꯗꯤ ꯃꯌꯥꯝꯒꯤ ꯊꯕꯛ ꯇꯧꯒꯗꯕ ꯊꯣꯛꯂꯛꯀꯗ꯭ꯔꯥ ꯍꯥꯏꯕꯒꯤ ꯑꯁꯥꯁꯨ ꯈꯟꯖꯩ꯫ ꯑꯣ, ꯈꯔ ꯃꯇꯤꯛ ꯆꯥꯕꯗ ꯄ꯭ꯔꯖꯥꯒꯤ ꯁꯦꯝꯒꯗꯧꯕꯗꯣ ꯑꯗꯩꯗ ꯊꯥꯗꯒꯦ꯫ ꯑꯩꯒꯤ ꯍꯟꯗꯛ ꯚꯣꯠ ꯑꯩꯅ ꯄꯤꯗꯣꯏꯁꯦ ꯑꯐꯕ ꯃꯤꯗ, ꯂꯩꯕꯥꯛꯀꯤ ꯊꯕꯛ ꯇꯧꯔꯛꯀꯗꯕ, ꯑꯗꯩ ꯀꯔꯞꯁꯟ ꯌꯥꯎꯗꯕ ꯀꯦꯟꯗꯤꯗꯦꯠ, ꯊꯕꯛ ꯑꯃ ꯇꯧꯕ ꯃꯇꯝꯗ ꯃꯥꯒꯤ ꯇꯧꯔꯤꯕ, ꯍꯥꯏꯕꯗꯤ ꯄꯩꯁꯥ ꯌꯥꯎꯗꯕꯤꯗ, ꯀꯔꯞꯁꯟ ꯌꯥꯎꯗꯕꯤꯗ ꯃꯥꯅ ꯑꯩꯈꯣꯏ ꯏꯁꯥꯅ ꯄꯤꯔꯤꯕꯒꯤ ꯔꯤꯖꯟꯒꯤ ꯃꯇꯨꯡ ꯏꯟꯅ ꯊꯕꯛ ꯑꯃ ꯐꯖꯅ ꯅꯤꯌꯣꯝ ꯆꯨꯝꯅ ꯍꯥꯞꯄꯤꯔꯛꯄ ꯃꯤ, ꯑꯗꯨꯒꯨꯝꯕ ꯈꯜꯂꯒ ꯑꯣꯏꯅ ꯚꯣꯠ ꯊꯥꯗꯖꯒꯅꯤ꯫ ꯀꯥꯔꯒꯗꯤ ꯑꯩ 1000, 2000 ꯑꯦꯄ꯭ꯔꯣꯛꯁ ꯍꯦꯜꯂꯒ ꯀꯥꯅꯤ꯫ ꯈ꯭ꯋꯥꯏꯗꯒꯤ ꯁꯣꯠꯊꯔꯕ, ꯂꯥꯏꯔꯕ, ꯄꯠ ꯇꯥꯔꯕ ꯀꯥꯡꯕꯨꯁꯦ, ꯃꯁꯤ ꯍꯥꯟꯅ ꯑꯩ ꯇꯥꯔꯒꯦꯠ ꯇꯧꯒꯦ꯫ ꯑꯥꯐꯇꯔ ꯑꯣꯜ, ꯑꯗꯨꯒꯤ ꯃꯇꯨꯡ ꯏꯟꯅ ꯂꯦꯚꯦꯜ ꯆꯞ ꯃꯥꯟꯅꯅ ꯑꯩꯈꯣꯏꯒꯤ ꯇ꯭ꯔꯥꯟꯁꯄꯣꯔꯠ ꯐꯦꯁꯤꯂꯤꯇꯤꯁꯦ ꯑꯗꯨꯛꯀꯤ ꯃꯇꯤꯛ ꯁꯣꯟꯕꯅꯤꯅ, ꯃꯁꯤꯁꯨ ꯑꯩ ꯑꯗꯨꯝ ꯄꯥꯏꯈꯠꯀꯅꯤ꯫ ꯑꯗꯨꯒ ꯀꯣꯟ ꯃꯆꯥ ꯃꯆꯥ ꯌꯥꯝꯅ ꯂꯩꯔꯤꯕꯅꯤꯅ, ꯃꯁꯤ ꯃꯌꯥꯝꯅ ꯂꯣꯏ ꯈꯪꯅꯔꯕ ꯉꯥꯛꯇꯅꯤ꯫ ꯑꯗꯨꯅ ꯑꯩꯍꯥꯛꯅ ꯑꯗꯨꯝ ꯑꯦꯚꯔꯦꯖ ꯑꯣꯏꯅ ꯑꯩ ꯉꯝꯅꯅꯕ ꯂꯦꯚꯦꯜꯗ ꯑꯩꯒꯤ ꯄ꯭ꯂꯥꯟ ꯑꯃꯁꯨ ꯂꯩꯖꯩ꯫ ꯑꯗꯨꯒꯤ ꯃꯇꯨꯡ ꯏꯟꯅ ꯑꯩ ꯀꯣꯚꯔ ꯇꯧꯒꯅꯤ ꯍꯥꯏꯕꯗꯨꯅꯤ ꯑꯩ ꯕꯥꯕꯨꯒꯤ ꯑꯣꯏꯅ꯫ ꯄꯤꯅꯤꯡꯉꯤ ꯑꯍꯥꯟꯕ ꯃꯛꯇꯗ꯫ ꯑꯗꯨꯒ ꯄꯤꯁꯐꯨꯜ ꯄꯣꯜꯁꯦ ꯃꯌꯥꯝꯅ ꯇꯧꯅꯅꯕꯁꯨ ꯃꯌꯥꯝꯗ ꯑꯩ ꯑꯗꯨꯝ ꯊꯝꯃꯤ꯫ ꯑꯗꯨꯒ ꯑꯩ ꯀꯩꯅꯣ ꯈꯟꯖꯕꯗꯤ ꯌꯥꯝ ꯄꯤꯁꯐꯨꯜ ꯑꯦꯠꯃꯣꯁꯐꯤꯌꯔꯁꯤꯗ ꯍꯥꯏꯔꯤꯕ ꯄꯣꯂꯤꯡ ꯁ꯭ꯇꯦꯁꯟ 40ꯁꯤꯗ ꯃꯌꯥꯝꯅ ꯑꯗꯨ ꯃꯦꯟꯇꯦꯟ ꯇꯧꯒꯗ꯭ꯔꯥ ꯍꯥꯏꯅ ꯑꯩ ꯃꯌꯥꯝꯗ ꯑꯁꯤꯒꯨꯝꯕ ꯂꯣꯏꯅꯅ ꯑꯩ ꯑꯁꯥ ꯇꯧꯖꯩ꯫ ꯁꯣꯏꯗꯅ ꯀꯥꯅꯤ ꯍꯥꯏꯕꯗꯤ ꯑꯩꯉꯣꯟꯗ ꯀꯣꯟꯐꯤꯗꯦꯟꯁ ꯂꯩꯔꯦ꯫ ꯊꯤꯟꯅꯒꯗꯕꯁꯦ ꯃꯥꯏꯆꯥ ꯂꯨꯋꯥꯡ ꯑꯃꯗꯤ ꯅꯕꯆꯟꯗ꯭ꯔꯒ ꯑꯩꯈꯣꯏ ꯑꯍꯨꯝ ꯊꯤꯟꯅꯅ ꯈꯟꯖꯩ꯫ ꯑꯗꯣ ꯍꯧꯖꯤꯛ ꯑꯩꯈꯣꯏꯅ ꯈꯟꯖꯔꯤꯗꯤ ꯑꯃꯨꯛ ꯍꯧꯖꯤꯛꯀꯤ ꯂꯩꯔꯤꯕ ꯁꯤꯆꯨꯋꯦꯁꯟꯗꯗꯤ EVM ꯃꯦꯆꯤꯟꯁꯤ ꯑꯩꯈꯣꯏꯒꯤ ꯏꯁꯇꯔꯟ ꯕ꯭ꯂꯣꯛꯁꯇ ꯍꯧꯖꯤꯛ 25,000 ꯚꯣꯇꯔꯁ ꯂꯩꯕꯁꯤꯗ ꯃꯦꯆꯤꯟꯁꯦ ꯑꯃꯠꯇ ꯌꯥꯗꯕ ꯉꯥꯛꯇ ꯑꯣꯏ꯫ ꯑꯗꯨꯅ ꯑꯩꯈꯣꯏꯗ ꯍꯥꯏꯔꯤꯕ ꯚꯣꯇꯔꯁꯤ ꯄꯣꯜ ꯇꯧꯕ ꯃꯇꯝꯗ ꯄꯥꯔꯁꯦꯟꯇꯦꯖ ꯌꯥꯝ ꯅꯦꯝꯅ ꯇꯧꯒꯗ꯭ꯔꯥ ꯍꯥꯏꯕꯒꯤ ꯑꯩꯉꯣꯟꯗ ꯗꯥꯎꯠ ꯑꯃꯗꯤ ꯂꯩ꯫ ꯑꯩ ꯌꯥꯝ ꯅꯨꯡꯉꯥꯏꯇꯦ, ꯑꯩꯁꯨ ꯈꯪꯍꯧꯗ꯭ꯔꯦ꯫ ꯑꯩꯅ ꯔꯥꯎꯟ ꯆꯠꯂꯤꯉꯩꯗ ꯍꯧꯖꯤꯛ ꯍꯦꯛꯇ ꯏꯅꯥꯎꯄꯥꯒꯁꯨ ꯍꯦꯛꯇ ꯐꯥꯎꯅꯔꯝꯕꯅꯤ꯫ ꯃꯃꯤ ꯇꯤꯚꯤꯒꯤ ꯆꯦꯅꯦꯜꯒꯤ ꯂꯩꯔꯤꯕ ꯑꯩꯈꯣꯏꯒꯤ ꯀꯣꯔꯦꯁꯄꯣꯟꯗꯦꯟꯒ ꯑꯩ ꯄꯥꯎ ꯐꯥꯎꯅꯖꯔꯝꯕꯅꯤ꯫ ꯏꯟꯇꯔꯚ꯭ꯌꯨ ꯑꯃ ꯂꯧꯒꯦꯅ ꯑꯩ ꯑꯦꯌꯥꯔꯄꯣꯔꯠ ꯁꯥꯏꯠꯇ ꯂꯩꯔꯤ, ꯑꯗꯨꯕꯨ ꯃꯇꯝ ꯑꯃ ꯌꯦꯡ, ꯀꯣꯟꯚꯤꯅꯤꯌꯟ ꯑꯃ ꯌꯦꯡꯉꯒ ꯑꯗꯨꯝ ꯇꯧꯁꯦꯅ ꯍꯥꯏꯖꯈꯤꯕꯅꯤ꯫ ꯁꯤ ꯌꯧꯔꯛꯄ ꯃꯇꯝꯗꯗꯤ ꯃꯣꯕꯥꯏꯜ ꯃꯥꯡꯈ꯭ꯔꯦ ꯍꯥꯏꯕꯅꯆꯤꯡꯕ ꯊꯧꯗꯣꯛ, ꯊꯣꯛꯍꯟꯅꯤꯡꯗꯕ ꯊꯧꯗꯣꯛ ꯀꯌꯥ ꯊꯣꯛꯄꯁꯦ ꯑꯩ ꯌꯥꯝ ꯊꯤꯅ ꯑꯩ ꯅꯨꯡꯉꯥꯏꯇꯕ ꯐꯥꯎꯋꯦ꯫ ꯑꯗꯨꯅ ꯍꯥꯏꯔꯤꯕ ꯃꯣꯕꯥꯏꯜ ꯑꯁꯤꯁꯨ ꯀꯅꯥ ꯀꯅꯥꯅ ꯂꯧꯕꯅꯣ ꯍꯥꯏꯕꯗꯣ ꯑꯩꯒꯤ ꯂꯩꯀꯥꯏꯁꯤꯒꯤ ꯑꯦꯔꯤꯌꯥꯗ ꯂꯩꯕ ꯃꯌꯥꯝꯁꯤꯡ, ꯄ꯭ꯔꯖꯥꯁꯤꯡꯗ ꯑꯩ ꯍꯪꯖꯔꯒ ꯃꯗꯨ ꯑꯩ ꯐꯪꯅꯕꯁꯨ ꯍꯣꯠꯅꯖꯒꯦ꯫ ꯍꯩꯔꯣꯛ ꯀꯦꯟꯗ꯭ꯔꯗ ꯍꯧꯖꯤꯛ ꯌꯥꯝ ꯄꯤꯁꯐꯨꯜ ꯑꯣꯏꯅ ꯁꯥꯟꯇꯤ ꯑꯣꯏꯅ ꯚꯣꯠ ꯊꯥꯖꯔꯤ꯫ ꯃꯔꯝ ꯑꯗꯨꯅ ꯍꯟꯗꯛꯀꯤ ꯂꯥꯛꯀꯗꯧꯔꯤꯕ ꯃꯅꯤꯄꯨꯔ ꯒꯣꯔꯃꯦꯟꯗꯩꯗ NPPꯅ ꯂꯨꯆꯤꯡꯕ ꯁꯔꯀꯥꯔ ꯑꯃ ꯂꯥꯛꯀꯅꯤ꯫ ꯃꯗꯨꯒ ꯂꯣꯏꯅꯅ ꯃꯗꯨꯗꯩꯗ ꯑꯩꯍꯥꯛꯁꯨ ꯁꯣꯏꯗꯅꯃꯛ ꯃꯥꯏ ꯄꯥꯛꯀꯅꯤ ꯍꯥꯏꯕꯒꯤ ꯊꯥꯖꯕ ꯂꯩ꯫ ꯅꯤꯌꯥꯔꯦꯁ ꯔꯥꯏꯚꯦꯜꯁꯤ ꯑꯩꯈꯣꯏ ꯑꯍꯨꯝꯁꯤ ꯄꯪꯈꯦꯟ ꯈꯦꯠꯅꯔꯣꯏ꯫ ꯍꯥꯏꯗꯤ ꯅꯦꯛ ꯇꯨ ꯅꯦꯛ ꯂꯣꯏꯅꯃꯛ ꯂꯥꯛꯀꯅꯤ꯫ ꯍꯟꯗꯛꯀꯤ ꯚꯣꯠꯁꯤꯗꯤ ꯂꯣꯏꯅꯃꯛ ꯃꯥꯅ ꯁꯣꯜꯂꯦ, ꯃꯥꯅ ꯀꯜꯂꯦ ꯍꯥꯏꯕ ꯂꯩꯇꯦ꯫ ꯊꯥꯖꯕꯒ ꯂꯣꯏꯅ ꯄꯨꯟꯅ ꯆꯠꯃꯤꯟꯅꯕ, ꯆꯞ ꯃꯥꯟꯅ ꯆꯠꯃꯤꯟꯅꯕ ꯑꯗꯨꯒꯤ ꯋꯥꯈꯜꯂꯣꯟꯗ ꯊꯕꯛ ꯇꯧꯕ ꯄꯥꯔꯇꯤ ꯑꯃ ꯑꯣꯏꯕꯅꯤꯅ, ꯍꯟꯗꯛꯁꯤ ꯃꯃꯥꯡꯒꯤꯗ ꯑꯩꯅ ꯑꯩꯒꯤ ꯔꯥꯏꯚꯦꯜ, ꯈ꯭ꯋꯥꯏ ꯅꯛꯅꯕ ꯔꯥꯏꯚꯦꯜꯗꯒꯤ ꯃꯤ 1,600 ꯈꯔ ꯍꯦꯟꯕꯅꯦ, ꯑꯗꯣ ꯍꯟꯗꯛꯇꯤ 5,000ꯒꯤ ꯃꯌꯥꯗꯤ ꯍꯦꯟꯒꯅꯤ ꯍꯥꯏꯅ ꯄ꯭ꯔꯖꯥ ꯃꯌꯥꯝꯅꯁꯨ ꯅꯨꯡꯁꯤꯕꯤꯕ, ꯑꯩꯈꯣꯏ ꯄꯥꯔꯇꯤꯒꯤ ꯑꯥꯏꯗꯤꯌꯣꯂꯣꯖꯤ ꯄꯥꯝꯕ, ꯋꯥꯈꯜꯂꯣꯟꯁꯤ ꯄꯥꯝꯕꯗꯨ ꯍꯦꯟꯒꯅꯤ ꯍꯥꯏꯅ ꯑꯩ ꯊꯝꯖꯒꯦ꯫ ꯍꯣꯏ, ꯃꯁꯤ ꯑꯩꯈꯣꯏꯒꯤ, ꯍꯥꯏꯗꯤ, ꯍꯥꯟꯅꯁꯨ ꯑꯔꯤꯕꯈꯩꯁꯨ ꯄꯥꯏꯈ꯭ꯔꯦ, ꯑꯗꯣ ꯑꯅꯧꯕ ꯃꯔꯛꯇꯒꯤꯁꯨ ꯑꯐ ꯑꯐꯕ ꯊꯣꯛꯂꯛꯀꯅꯤ ꯍꯥꯏꯕꯒꯤ ꯑꯁꯥ ꯑꯃ ꯌꯥꯝ ꯆꯥꯎꯅ, ꯍꯥꯏꯗꯤ, ꯃꯌꯥꯝꯒꯤ ꯊꯕꯛ ꯇꯧꯒꯗꯕ ꯊꯣꯛꯂꯛꯀꯗ꯭ꯔꯥ ꯍꯥꯏꯕꯒꯤ ꯑꯁꯥꯁꯨ ꯈꯟꯖꯩ꯫ ꯑꯣ, ꯈꯔ ꯃꯇꯤꯛ ꯆꯥꯕꯗ ꯄ꯭ꯔꯖꯥꯒꯤ ꯁꯦꯝꯒꯗꯧꯕꯗꯣ ꯑꯗꯩꯗ ꯊꯥꯗꯒꯦ꯫ ꯑꯩꯒꯤ ꯍꯟꯗꯛ ꯚꯣꯠ ꯑꯩꯅ ꯄꯤꯗꯣꯏꯁꯦ ꯑꯐꯕ ꯃꯤꯗ, ꯂꯩꯕꯥꯛꯀꯤ ꯊꯕꯛ ꯇꯧꯔꯛꯀꯗꯕ, ꯑꯗꯩ ꯀꯔꯞꯁꯟ ꯌꯥꯎꯗꯕ ꯀꯦꯟꯗꯤꯗꯦꯠ, ꯊꯕꯛ ꯑꯃ ꯇꯧꯕ ꯃꯇꯝꯗ ꯃꯥꯒꯤ ꯇꯧꯔꯤꯕ, ꯍꯥꯏꯕꯗꯤ ꯄꯩꯁꯥ ꯌꯥꯎꯗꯕꯤꯗ, ꯀꯔꯞꯁꯟ ꯌꯥꯎꯗꯕꯤꯗ, ꯃꯥꯅ ꯑꯩꯈꯣꯏ ꯏꯁꯥꯅ ꯄꯤꯔꯤꯕꯒꯤ ꯔꯤꯖꯟꯒꯤ ꯃꯇꯨꯡ ꯏꯟꯅ ꯊꯕꯛ ꯑꯃ ꯐꯖꯅ ꯅꯤꯌꯣꯝ ꯆꯨꯝꯅ ꯍꯥꯞꯄꯤꯔꯛꯄ ꯃꯤ, ꯑꯗꯨꯒꯨꯝꯕ ꯈꯜꯂꯒ ꯑꯣꯏꯅ ꯚꯣꯠ ꯊꯥꯗꯖꯒꯅꯤ꯫ ꯋꯥꯔꯒꯗꯤ ꯑꯩ 1000, 2000 ꯑꯦꯄ꯭ꯔꯣꯛꯁ ꯍꯦꯜꯂꯒ ꯀꯥꯅꯤ꯫ ꯈ꯭ꯋꯥꯏꯗꯒꯤ ꯁꯣꯠꯊꯔꯕ, ꯂꯥꯏꯔꯕ, ꯄꯠ ꯇꯥꯔꯕ ꯀꯥꯡꯕꯨꯁꯦ, ꯃꯁꯤ ꯍꯥꯟꯅ ꯑꯩ ꯇꯥꯔꯒꯦꯠ ꯇꯧꯒꯦ꯫ ꯑꯥꯐꯇꯔ ꯑꯣꯜ, ꯑꯗꯨꯒꯤ ꯃꯇꯨꯡ ꯏꯟꯅ ꯂꯦꯚꯦꯜ ꯆꯞ ꯃꯥꯟꯅꯅ ꯑꯩꯈꯣꯏꯒꯤ ꯇ꯭ꯔꯥꯟꯁꯄꯣꯔꯠ ꯐꯦꯁꯤꯂꯤꯇꯤꯁꯦ ꯑꯗꯨꯛꯀꯤ ꯃꯇꯤꯛ ꯁꯣꯟꯕꯅꯤꯅ, ꯃꯁꯤꯁꯨ ꯑꯩ ꯑꯗꯨꯝ ꯄꯥꯏꯈꯠꯀꯅꯤ꯫ ꯑꯗꯨꯒ ꯀꯣꯟ ꯃꯆꯥ ꯃꯆꯥ ꯌꯥꯝ ꯂꯩꯔꯤꯕꯅꯤꯅ, ꯃꯁꯤ ꯃꯌꯥꯝꯅ ꯂꯣꯏ ꯈꯪꯅꯔꯕ ꯉꯥꯛꯇꯅꯤ꯫ ꯑꯗꯨꯅ ꯑꯩꯍꯥꯛꯅ ꯑꯗꯨꯝ ꯑꯦꯚꯔꯦꯖ ꯑꯣꯏꯅ ꯑꯩ ꯉꯝꯅꯅꯕ ꯂꯦꯚꯦꯜꯗ ꯑꯩꯒꯤ ꯄ꯭ꯂꯥꯟ ꯑꯃꯁꯨ ꯂꯩꯖꯩ꯫ ꯑꯗꯨꯒꯤ ꯃꯇꯨꯡ ꯏꯟꯅ ꯑꯩ ꯀꯣꯚꯔ ꯇꯧꯒꯅꯤ ꯍꯥꯏꯕꯗꯨꯅꯤ ꯖꯤꯔꯤꯕꯥꯝꯒꯤ ꯑꯣꯏꯅ꯫ ꯄꯤꯅꯤꯡꯉꯤ ꯑꯍꯥꯟꯕꯃꯛꯇꯗ꯫ ꯑꯗꯨꯒ ꯄꯤꯁꯐꯨꯜ ꯄꯣꯜꯁꯦ ꯃꯌꯥꯝꯅ ꯇꯧꯅꯅꯕꯁꯨ ꯃꯌꯥꯝꯗ ꯑꯩ ꯑꯄꯤꯜ ꯊꯝꯃꯤ꯫ ꯑꯗꯨꯒ ꯑꯩ ꯈꯟꯖꯕꯗꯤ ꯌꯥꯝ ꯄꯤꯁꯐꯨꯜ ꯑꯦꯠꯃꯣꯁꯐꯤꯌꯔꯁꯤꯗ ꯍꯥꯏꯔꯤꯕ ꯄꯣꯂꯤꯡ ꯁ꯭ꯇꯦꯁꯟ 40ꯁꯤꯗ ꯃꯌꯥꯝꯅ ꯑꯗꯨ ꯃꯦꯟꯇꯦꯟ ꯇꯧꯒꯗ꯭ꯔꯥ ꯍꯥꯏꯅ ꯑꯩ ꯃꯌꯥꯝꯗ ꯑꯄꯤꯜ ꯑꯣꯏꯅ ꯑꯩꯅ ꯑꯁꯥ ꯇꯧꯖꯩ꯫ ꯁꯣꯏꯗꯅ ꯀꯥꯅꯤ ꯍꯥꯏꯕꯗꯤ ꯑꯩꯉꯣꯟꯗ ꯀꯣꯟꯐꯤꯗꯦꯟꯁ ꯂꯩꯔꯦ꯫ ꯊꯤꯟꯅꯒꯗꯕꯁꯦ ꯃꯥꯏꯆꯥ ꯂꯨꯋꯥꯡ ꯑꯃꯗꯤ ꯅꯕꯆꯟꯗ꯭ꯔꯒ ꯑꯩꯈꯣꯏ ꯑꯍꯨꯝ ꯊꯤꯟꯅꯅ ꯈꯟꯖꯩ꯫ ꯑꯗꯣ ꯍꯧꯖꯤꯛ ꯑꯩꯈꯣꯏꯅ ꯈꯟꯖꯔꯤꯗꯤ ꯑꯃꯨꯛ ꯍꯧꯖꯤꯛꯀꯤ ꯂꯩꯔꯤꯕ ꯁꯤꯆꯨꯋꯦꯁꯟꯗꯗꯤ EVM ꯃꯦꯆꯤꯟꯁꯤ ꯑꯩꯈꯣꯏꯒꯤ ꯏꯁꯇꯔꯟ ꯕ꯭ꯂꯣꯛꯁꯇ ꯍꯧꯖꯤꯛ 25,000 ꯚꯣꯇꯔꯁ ꯂꯩꯕꯁꯤꯗ ꯃꯦꯆꯤꯟꯁꯦ ꯑꯃꯠꯇ ꯌꯥꯗꯕ ꯉꯥꯛꯇ ꯑꯣꯏ꯫ ꯑꯗꯨꯅ ꯑꯩꯈꯣꯏꯗ ꯍꯥꯏꯔꯤꯕ ꯚꯣꯇꯔꯁꯤ ꯄꯣꯜ ꯇꯧꯕ ꯃꯇꯝꯗ ꯄꯥꯔꯁꯦꯟꯇꯦꯖ ꯌꯥꯝ ꯅꯦꯝꯅ ꯇꯧꯒꯗ꯭ꯔꯥ ꯍꯥꯏꯕꯒꯤ ꯑꯩꯉꯣꯟꯗ ꯗꯥꯎꯠ ꯑꯃꯗꯤ ꯂꯩ꯫ ꯑꯩ ꯌꯥꯝ ꯅꯨꯡꯉꯥꯏꯇꯦ, ꯑꯩꯁꯨ ꯈꯪꯍꯧꯗ꯭ꯔꯦ꯫ ꯑꯩꯅ ꯔꯥꯎꯟ ꯆꯠꯂꯤꯉꯩꯗ ꯍꯧꯖꯤꯛ ꯍꯦꯛꯇ ꯏꯅꯥꯎꯄꯥꯒꯁꯨ ꯍꯦꯛꯇ ꯐꯥꯎꯅꯔꯝꯕꯅꯤ꯫ ꯃꯃꯤ ꯇꯤꯚꯤꯒꯤ ꯆꯦꯅꯦꯜꯒꯤ ꯂꯩꯔꯤꯕ ꯑꯩꯈꯣꯏꯒꯤ ꯀꯣꯔꯦꯁꯄꯣꯟꯗꯦꯟꯒ ꯑꯩ ꯄꯥꯎ ꯐꯥꯎꯅꯖꯔꯝꯕꯅꯤ꯫ ꯏꯟꯇꯔꯚ꯭ꯌꯨ ꯑꯃ ꯂꯧꯒꯦꯅ ꯑꯩ ꯑꯦꯌꯥꯔꯄꯣꯔꯠ ꯁꯥꯏꯠꯇ ꯂꯩꯔꯤ, ꯑꯗꯨꯕꯨ ꯃꯇꯝ ꯑꯃ ꯌꯦꯡ, ꯀꯣꯟꯚꯤꯅꯤꯌꯟ ꯑꯃ ꯌꯦꯡꯉꯒ ꯑꯗꯨꯝ ꯇꯧꯁꯦꯅ ꯍꯥꯏꯖꯈꯤꯕꯅꯤ꯫ ꯁꯤ ꯌꯧꯔꯛꯄ ꯃꯇꯝꯗꯗꯤ ꯃꯣꯕꯥꯏꯜ ꯃꯥꯡꯈ꯭ꯔꯦ ꯍꯥꯏꯕꯅꯆꯤꯡꯕ ꯊꯧꯗꯣꯛ, ꯊꯣꯛꯍꯟꯅꯤꯡꯗꯕ ꯊꯧꯗꯣꯛ ꯀꯌꯥ ꯊꯣꯛꯄꯁꯦ ꯑꯩ ꯌꯥꯝ ꯊꯤꯅ ꯑꯩ ꯅꯨꯡꯉꯥꯏꯇꯕ ꯐꯥꯎꯋꯦ꯫ ꯑꯗꯨꯅ ꯍꯥꯏꯔꯤꯕ ꯃꯣꯕꯥꯏꯜ ꯑꯁꯤꯁꯨ ꯀꯅꯥ ꯀꯅꯥꯅ ꯂꯧꯕꯅꯣ ꯍꯥꯏꯕꯗꯣ ꯑꯩꯒꯤ ꯂꯩꯀꯥꯏꯒꯤ ꯑꯦꯔꯤꯌꯥꯗ ꯂꯩꯕ ꯃꯌꯥꯝꯁꯤꯡ, ꯄ꯭ꯔꯖꯥꯁꯤꯡꯗ ꯑꯩ ꯍꯪꯖꯔꯒ ꯃꯗꯨ ꯑꯩ ꯐꯪꯅꯕꯁꯨ ꯍꯣꯠꯅꯖꯒꯦ꯫ ꯍꯩꯔꯣꯛ ꯀꯦꯟꯗ꯭ꯔꯁꯤꯗ ꯍꯧꯖꯤꯛ ꯌꯥꯝ ꯄꯤꯁꯐꯨꯜ ꯑꯣꯏꯅ ꯁꯥꯟꯇꯤ ꯑꯣꯏꯅ ꯚꯣꯠ ꯊꯥꯗꯔꯤ꯫ ꯃꯔꯝ ꯑꯗꯨꯅ ꯍꯟꯗꯛꯀꯤ ꯂꯥꯛꯀꯗꯧꯔꯤꯕ ꯃꯅꯤꯄꯨꯔ ꯒꯣꯔꯃꯦꯟꯁꯤꯗ NPPꯅ ꯂꯨꯆꯤꯡꯕ ꯁꯔꯀꯥꯔ ꯑꯃ ꯂꯥꯛꯀꯅꯤ꯫ ꯃꯗꯨꯒ ꯂꯣꯏꯅꯅ ꯃꯗꯨꯗꯩꯗ ꯑꯩꯍꯥꯛ ꯁꯣꯏꯗꯅ ꯃꯥꯏ ꯄꯥꯛꯀꯅꯤ ꯍꯥꯏꯕꯒꯤ ꯊꯥꯖꯕ ꯂꯩ꯫ ꯅꯤꯌꯥꯔꯦꯁ ꯂꯥꯏꯕꯦꯟꯁꯤ ꯑꯩꯈꯣꯏ ꯑꯍꯨꯝꯁꯤ ꯄꯪꯈꯦꯟ ꯈꯦꯠꯅꯔꯣꯏ꯫ ꯍꯥꯏꯗꯤ ꯅꯦꯛ ꯇꯨ ꯅꯦꯛ ꯂꯣꯏꯅꯃꯛ ꯂꯥꯛꯀꯅꯤ꯫ ꯍꯟꯗꯛꯀꯤ ꯚꯣꯠꯁꯤꯗꯤ ꯂꯣꯏꯅꯃꯛ ꯃꯥꯅ ꯁꯣꯜꯂꯦ, ꯃꯥꯅ ꯀꯜꯂꯦ ꯍꯥꯏꯕ ꯂꯩꯇꯦ꯫ ꯊꯥꯖꯕꯒ ꯂꯣꯏꯅ ꯄꯨꯟꯅ ꯆꯠꯃꯤꯟꯅꯕ, ꯆꯞ ꯃꯥꯟꯅ ꯆꯠꯃꯤꯟꯅꯕ ꯑꯗꯨꯒꯤ ꯋꯥꯈꯜꯂꯣꯟꯗ ꯊꯕꯛ ꯇꯧꯕ ꯄꯥꯔꯇꯤ ꯑꯃ ꯑꯣꯏꯕꯅꯤꯅ, ꯍꯟꯗꯛꯁꯤ ꯃꯃꯥꯡꯒꯤꯗ ꯑꯩꯅ ꯑꯩꯒꯤ ꯔꯥꯏꯚꯦꯜ, ꯈ꯭ꯋꯥꯏ ꯅꯛꯅꯕ ꯔꯥꯏꯚꯦꯜꯗꯒꯤ ꯃꯤ 1,600 ꯈꯔ ꯍꯦꯟꯕꯅꯦ, ꯑꯗꯣ ꯍꯟꯗꯛꯇꯤ 5,000ꯒꯤ ꯃꯌꯥꯗꯤ ꯍꯦꯟꯒꯅꯤ ꯍꯥꯏꯅ ꯄ꯭ꯔꯖꯥ ꯃꯌꯥꯝꯅꯁꯨ ꯅꯨꯡꯁꯤꯕꯤꯕ, ꯑꯩꯈꯣꯏ ꯄꯥꯔꯇꯤ ꯑꯥꯏꯗꯤꯌꯣꯂꯣꯖꯤ ꯄꯥꯝꯕ, ꯋꯥꯈꯜꯂꯣꯟꯁꯤ ꯄꯥꯝꯕꯗꯨ ꯍꯦꯟꯒꯅꯤ ꯍꯥꯏꯅ ꯑꯩ ꯊꯝꯖꯒꯦ꯫ ꯍꯣꯏ, ꯃꯁꯤ ꯑꯩꯈꯣꯏꯒꯤ, ꯍꯥꯏꯗꯤ, ꯍꯥꯟꯅꯁꯨ ꯑꯔꯤꯕꯈꯩꯁꯨ ꯄꯥꯏꯈ꯭ꯔꯦ, ꯑꯗꯣ ꯑꯅꯧꯕ ꯃꯔꯛꯇꯒꯤꯁꯨ ꯑꯐ ꯑꯐꯕ ꯊꯣꯛꯂꯛꯀꯅꯤ ꯍꯥꯏꯕꯒꯤ ꯑꯁꯥ ꯑꯃ ꯌꯥꯝ ꯆꯥꯎꯅ, ꯍꯥꯏꯗꯤ ꯃꯌꯥꯝꯒꯤ ꯊꯕꯛ ꯇꯧꯒꯗꯕ ꯊꯣꯛꯂꯛꯀꯗ꯭ꯔꯥ ꯍꯥꯏꯕꯒꯤ ꯑꯁꯥꯁꯨ ꯈꯟꯖꯩ꯫ ꯑꯣ, ꯈꯔ ꯃꯇꯤꯛ ꯆꯥꯕꯗ ꯄꯩꯁꯥꯒꯤ ꯁꯦꯝꯒꯗꯧꯕꯗꯣ ꯑꯗꯩꯗ ꯊꯥꯗꯈꯤ꯫ ꯑꯩꯒꯤ ꯍꯟꯗꯛ ꯚꯣꯠ ꯑꯩꯅ ꯄꯤꯗꯣꯏꯁꯦ ꯑꯐꯕ ꯃꯤꯗ, ꯂꯩꯕꯥꯛꯀꯤ ꯊꯕꯛ ꯇꯧꯔꯛꯀꯗꯕ, ꯑꯗꯩ ꯀꯔꯞꯁꯟ ꯌꯥꯎꯗꯕ ꯀꯦꯟꯗꯤꯗꯦꯠ, ꯊꯕꯛ ꯑꯃ ꯇꯧꯕ ꯃꯇꯝꯗ ꯃꯥꯒꯤ ꯇꯧꯔꯤꯕ, ꯍꯥꯏꯕꯗꯤ ꯄꯩꯁꯥ ꯌꯥꯎꯗꯕꯤꯗ, ꯀꯔꯞꯁꯟ ꯌꯥꯎꯗꯕꯤꯗ, ꯃꯥꯅ ꯑꯩꯈꯣꯏ ꯏꯁꯥꯅ ꯄꯤꯔꯤꯕꯒꯤ ꯔꯤꯖꯟꯒꯤ ꯃꯇꯨꯡ ꯏꯟꯅ ꯊꯕꯛ ꯑꯃ ꯐꯖꯅ ꯅꯤꯌꯣꯝ ꯆꯨꯝꯅ ꯍꯥꯞꯄꯤꯔꯛꯄ ꯃꯤ, ꯑꯗꯨꯒꯨꯝꯕ ꯈꯜꯂꯒ ꯑꯣꯏꯅ ꯚꯣꯠ ꯊꯥꯗꯖꯒꯅꯤ꯫ ꯀꯥꯔꯒꯗꯤ ꯑꯩ 1000, 2000 ꯑꯦꯄ꯭ꯔꯣꯛꯁ ꯍꯦꯜꯂꯒ ꯀꯥꯅꯤ꯫ ꯈ꯭ꯋꯥꯏꯗꯒꯤ ꯁꯣꯠꯊꯔꯕ, ꯂꯥꯏꯔꯕ, ꯄꯠ ꯇꯥꯔꯕ ꯀꯥꯡꯕꯨꯁꯦ, ꯃꯁꯤ ꯍꯥꯟꯅ ꯑꯩ ꯇꯥꯔꯒꯦꯠ ꯇꯧꯒꯦ꯫ ꯑꯥꯐꯇꯔ ꯑꯣꯜ, ꯑꯗꯨꯒꯤ ꯃꯇꯨꯡ ꯏꯟꯅ ꯂꯦꯚꯦꯜ ꯆꯞ ꯃꯥꯟꯅꯅ ꯑꯩꯈꯣꯏꯒꯤ ꯇ꯭ꯔꯥꯟꯁꯄꯣꯔꯠ ꯐꯦꯁꯤꯂꯤꯇꯤꯁꯦ ꯑꯗꯨꯛꯀꯤ ꯃꯇꯤꯛ ꯁꯣꯟꯕꯅꯤꯅ, ꯃꯁꯤꯁꯨ ꯑꯩ ꯑꯗꯨꯝ ꯄꯥꯏꯈꯠꯀꯅꯤ꯫ ꯑꯗꯨꯒ ꯀꯣꯟ ꯃꯆꯥ ꯃꯆꯥ ꯌꯥꯝꯅ ꯂꯩꯔꯤꯕꯅꯤꯅ, ꯃꯁꯤ ꯃꯌꯥꯝꯅ ꯂꯣꯏ ꯈꯪꯅꯔꯕ ꯉꯥꯛꯇꯅꯤ꯫ ꯑꯗꯨꯅ ꯑꯩꯍꯥꯛꯅ ꯑꯗꯨꯝ ꯑꯦꯚꯔꯦꯖ ꯑꯣꯏꯅ ꯑꯩ ꯉꯝꯅꯅꯕ ꯂꯦꯚꯦꯜꯗ ꯑꯩꯒꯤ ꯄ꯭ꯂꯥꯟ ꯑꯃꯁꯨ ꯂꯩꯖꯩ꯫ ꯑꯗꯨꯒꯤ ꯃꯇꯨꯡ ꯏꯟꯅ ꯑꯩ ꯀꯣꯚꯔ ꯇꯧꯒꯅꯤ ꯍꯥꯏꯕꯗꯨꯅꯤ ꯖꯤꯔꯤꯕꯥꯝꯒꯤ ꯑꯣꯏꯅ꯫ ꯄꯤꯅꯤꯡꯉꯤ ꯑꯍꯥꯟꯕꯃꯛꯇꯗ꯫ ꯑꯗꯨꯒ ꯄꯤꯁꯐꯨꯜ ꯄꯣꯜꯁꯦ ꯃꯌꯥꯝꯅ ꯇꯧꯅꯅꯕꯁꯨ ꯃꯌꯥꯝꯗ ꯑꯩ ꯑꯗꯨꯝ ꯊꯝꯃꯤ꯫ ꯑꯗꯨꯒ ꯑꯩ ꯀꯩꯅꯣ ꯈꯟꯖꯕꯗꯤ ꯌꯥꯝ ꯄꯤꯁꯐꯨꯜ ꯑꯦꯠꯃꯣꯁꯐꯤꯌꯔꯁꯤꯗ ꯍꯥꯏꯔꯤꯕ ꯄꯣꯂꯤꯡ ꯁ꯭ꯇꯦꯁꯟ 40ꯁꯤꯗ ꯃꯌꯥꯝꯅ ꯑꯗꯨ ꯃꯦꯟꯇꯦꯟ ꯇꯧꯒꯗ꯭ꯔꯥ ꯍꯥꯏꯅ ꯑꯩ ꯃꯌꯥꯝꯗ ꯑꯁꯤꯒꯨꯝꯕ ꯑꯩꯅ ꯍꯥꯏꯖꯒꯦ꯫ ꯁꯣꯏꯗꯅ ꯀꯥꯅꯤ ꯍꯥꯏꯕꯗꯤ ꯑꯩꯉꯣꯟꯗ ꯀꯣꯟꯐꯤꯗꯦꯟꯁ ꯂꯩꯔꯦ꯫ ꯊꯤꯟꯅꯒꯗꯕꯁꯦ ꯃꯥꯏꯆꯥ ꯂꯨꯋꯥꯡ ꯑꯃꯗꯤ ꯅꯕꯆꯟꯗ꯭ꯔꯒ ꯑꯩꯈꯣꯏ ꯑꯍꯨꯝ ꯊꯤꯟꯅꯅ ꯈꯟꯖꯩ꯫ ꯑꯗꯣ ꯍꯧꯖꯤꯛ ꯑꯩꯈꯣꯏꯅ ꯈꯟꯖꯔꯤꯗꯤ ꯑꯃꯨꯛ ꯍꯧꯖꯤꯛꯀꯤ ꯂꯩꯔꯤꯕ ꯁꯤꯆꯨꯋꯦꯁꯟꯗꯗꯤ EVM ꯃꯦꯆꯤꯟꯁꯤ ꯑꯩꯈꯣꯏꯒꯤ ꯏꯁꯇꯔꯟ ꯕ꯭ꯂꯣꯛꯁꯇ ꯍꯧꯖꯤꯛ 25,000 ꯚꯣꯇꯔꯁ ꯂꯩꯕꯁꯤꯗ ꯃꯦꯆꯤꯟꯁꯦ ꯑꯃꯠꯇ ꯌꯥꯗꯕ ꯉꯥꯛꯇ ꯑꯣꯏ꯫ ꯑꯗꯨꯅ ꯑꯩꯈꯣꯏꯗ ꯍꯥꯏꯔꯤꯕ ꯚꯣꯇꯔꯁꯤ ꯄꯣꯜ ꯇꯧꯕ ꯃꯇꯝꯗ ꯄꯥꯔꯁꯦꯟꯇꯦꯖ ꯌꯥꯝ ꯅꯦꯝꯅ ꯇꯧꯒꯗ꯭ꯔꯥ ꯍꯥꯏꯕꯒꯤ ꯑꯩꯉꯣꯟꯗ ꯗꯥꯎꯠ ꯑꯃꯗꯤ ꯂꯩ꯫ ꯑꯩ ꯌꯥꯝ ꯅꯨꯡꯉꯥꯏꯇꯦ, ꯑꯩꯁꯨ ꯈꯪꯍꯧꯗ꯭ꯔꯦ꯫ ꯑꯩꯅ ꯔꯥꯎꯟ ꯆꯠꯂꯤꯉꯩꯗ ꯍꯧꯖꯤꯛ ꯍꯦꯛꯇ ꯏꯅꯥꯎꯄꯥꯒꯁꯨ ꯍꯦꯛꯇ ꯐꯥꯎꯅꯔꯝꯕꯅꯤ꯫ ꯃꯃꯤ ꯇꯤꯚꯤꯒꯤ ꯆꯦꯅꯦꯜꯒꯤ ꯂꯩꯔꯤꯕ ꯑꯩꯈꯣꯏꯒꯤ ꯀꯣꯔꯦꯁꯄꯣꯟꯗꯦꯟꯒ ꯑꯩ ꯄꯥꯎ ꯐꯥꯎꯅꯖꯔꯝꯕꯅꯤ꯫ ꯏꯟꯇꯔꯚ꯭ꯌꯨ ꯂꯧꯒꯦꯅ ꯑꯩ ꯑꯦꯌꯥꯔꯄꯣꯔꯠ ꯁꯥꯏꯠꯇ ꯂꯩꯔꯤ, ꯑꯗꯨꯕꯨ ꯃꯇꯝ ꯑꯃ ꯌꯦꯡ, ꯀꯟꯚꯤꯅꯤꯌꯟ ꯑꯃ ꯌꯦꯡꯉꯒ ꯑꯗꯨꯝ ꯇꯧꯁꯦꯅ ꯍꯥꯏꯖꯈꯤꯕꯅꯤ꯫ ꯁꯤ ꯌꯧꯔꯛꯄ ꯃꯇꯝꯗꯗꯤ ꯃꯣꯕꯥꯏꯜ ꯃꯥꯡꯈ꯭ꯔꯦ ꯍꯥꯏꯕꯅꯆꯤꯡꯕ ꯊꯧꯗꯣꯛ, ꯊꯣꯛꯍꯟꯅꯤꯡꯗꯕ ꯊꯧꯗꯣꯛ ꯀꯌꯥ ꯊꯣꯛꯄꯁꯦ ꯑꯩ ꯌꯥꯝ ꯊꯤꯅ ꯑꯩ ꯅꯨꯡꯉꯥꯏꯇꯕ ꯐꯥꯎꯋꯦ꯫ ꯑꯗꯨꯅ ꯍꯥꯏꯔꯤꯕ ꯃꯣꯕꯥꯏꯜ ꯑꯁꯤꯁꯨ ꯀꯅꯥ ꯀꯅꯥꯅ ꯂꯧꯕꯅꯣ ꯍꯥꯏꯕꯗꯣ ꯑꯩꯒꯤ ꯂꯩꯀꯥꯏꯒꯤ ꯑꯦꯔꯤꯌꯥꯗ ꯂꯩꯕ ꯃꯌꯥꯝꯁꯤꯡ, ꯄ꯭ꯔꯖꯥꯁꯤꯡ ꯑꯩ ꯍꯪꯖꯔꯒ ꯃꯗꯨ ꯑꯩ ꯐꯪꯅꯕꯁꯨ ꯍꯣꯠꯅꯖꯒꯦ꯫ ꯍꯩꯔꯣꯛ ꯀꯦꯟꯗ꯭ꯔꯗ ꯍꯧꯖꯤꯛ ꯌꯥꯝ ꯄꯤꯁꯐꯨꯜ ꯑꯣꯏꯅ ꯁꯥꯟꯇꯤ ꯑꯣꯏꯅ ꯚꯣꯠ ꯊꯥꯗꯔꯤ꯫ ꯃꯔꯝ ꯑꯗꯨꯅ ꯍꯟꯗꯛꯀꯤ ꯂꯥꯛꯀꯗꯧꯔꯤꯕ ꯃꯅꯤꯄꯨꯔ ꯒꯣꯔꯃꯦꯟꯗꯩꯗ NPPꯅ ꯂꯨꯆꯤꯡꯕ ꯁꯔꯀꯥꯔ ꯑꯃ ꯂꯥꯛꯀꯅꯤ꯫ ꯃꯗꯨꯒ ꯂꯣꯏꯅꯅ ꯃꯗꯨꯗꯩꯗ ꯑꯩꯍꯥꯛ ꯁꯣꯏꯗꯅꯃꯛ ꯃꯥꯏ ꯄꯥꯛꯀꯅꯤ ꯍꯥꯏꯕꯒꯤ ꯊꯥꯖꯕ ꯂꯩ꯫ ꯅꯤꯌꯥꯔꯦꯁ ꯔꯥꯏꯚꯦꯜꯁꯤ ꯑꯩꯈꯣꯏ ꯑꯍꯨꯝꯁꯤ ꯄꯪꯈꯦꯟ ꯈꯦꯠꯅꯔꯣꯏ꯫ ꯍꯥꯏꯗꯤ ꯅꯦꯛ ꯇꯨ ꯅꯦꯛ ꯂꯣꯏꯅꯃꯛ ꯂꯥꯛꯀꯅꯤ꯫ ꯍꯟꯗꯛꯀꯤ ꯚꯣꯠꯁꯤꯡꯁꯤꯗ ꯂꯣꯏꯅꯃꯛ ꯃꯥꯅ ꯁꯣꯜꯂꯦ, ꯃꯥꯅ ꯀꯜꯂꯦ ꯍꯥꯏꯕ ꯂꯩꯇꯦ꯫ ꯊꯥꯖꯕꯒ ꯂꯣꯏꯅ ꯄꯨꯟꯅ ꯆꯠꯃꯤꯟꯅꯕ, ꯆꯞ ꯃꯥꯟꯅ ꯆꯠꯃꯤꯟꯅꯕ ꯑꯗꯨꯒꯤ ꯋꯥꯈꯜꯂꯣꯟꯗ ꯊꯕꯛ ꯇꯧꯕ ꯄꯥꯔꯇꯤ ꯑꯃ ꯑꯣꯏꯕꯅꯤꯅ, ꯍꯟꯗꯛꯁꯤ ꯃꯃꯥꯡꯒꯤꯗ ꯑꯩꯅ ꯑꯩꯒꯤ ꯔꯥꯏꯚꯦꯜ, ꯈ꯭ꯋꯥꯏ ꯅꯛꯅꯕ ꯔꯥꯏꯚꯦꯜꯗꯒꯤ ꯃꯤ 1,600 ꯈꯔ ꯍꯦꯟꯕꯅꯦ, ꯑꯗꯣ ꯍꯟꯗꯛꯇꯤ 5,000ꯒꯤ ꯃꯌꯥꯗꯤ ꯍꯦꯟꯒꯅꯤ ꯍꯥꯏꯅ ꯄ꯭ꯔꯖꯥ ꯃꯌꯥꯝꯅꯁꯨ ꯅꯨꯡꯁꯤꯕꯤꯕ, ꯑꯩꯈꯣꯏ ꯄꯥꯔꯇꯤ ꯑꯥꯏꯗꯤꯌꯣꯂꯣꯖꯤ ꯄꯥꯝꯕ, ꯋꯥꯈꯜꯂꯣꯟꯁꯤ ꯄꯥꯝꯕꯗꯤ ꯍꯦꯟꯒꯅꯤ ꯍꯥꯏꯅ ꯑꯩ ꯊꯝꯖꯒꯦ꯫ ꯍꯣꯏ, ꯃꯁꯤ ꯑꯩꯈꯣꯏꯒꯤ, ꯍꯥꯏꯗꯤ, ꯍꯥꯟꯅꯁꯨ ꯑꯔꯤꯕꯈꯩꯁꯨ ꯄꯥꯏꯈ꯭ꯔꯦ, ꯑꯗꯣ ꯑꯅꯧꯕ ꯃꯔꯛꯇꯒꯤꯁꯨ ꯑꯐ ꯑꯐꯕ ꯊꯣꯛꯂꯛꯀꯅꯤ ꯍꯥꯏꯕꯒꯤ ꯑꯁꯥ ꯑꯃ ꯌꯥꯝ ꯆꯥꯎꯅ, ꯍꯥꯏꯗꯤ, ꯃꯌꯥꯝꯒꯤ ꯊꯕꯛ ꯇꯧꯒꯗꯕ ꯊꯣꯛꯂꯛꯀꯗ꯭ꯔꯥ ꯍꯥꯏꯕꯒꯤ ꯑꯁꯥꯁꯨ ꯈꯟꯖꯩ꯫ ꯑꯣ, ꯈꯔ ꯃꯇꯤꯛ ꯆꯥꯕꯗ ꯄ꯭ꯔꯖꯥꯒꯤ ꯁꯦꯝꯒꯗꯧꯕꯗꯣ ꯑꯗꯩꯗ ꯊꯥꯗꯈꯤ꯫ ꯑꯩꯒꯤ ꯍꯟꯗꯛ ꯚꯣꯠ ꯑꯩꯅ ꯄꯤꯗꯣꯏꯁꯦ ꯑꯐꯕ ꯃꯤꯗ, ꯂꯩꯕꯥꯛꯀꯤ ꯊꯕꯛ ꯇꯧꯔꯛꯀꯗꯕ, ꯑꯗꯩ ꯀꯔꯞꯁꯟ ꯌꯥꯎꯗꯕ ꯀꯦꯟꯗꯤꯗꯦꯠ, ꯊꯕꯛ ꯑꯃ ꯇꯧꯕ ꯃꯇꯝꯗ ꯃꯥꯒꯤ ꯇꯧꯔꯤꯕ, ꯍꯥꯏꯕꯗꯤ ꯄꯩꯁꯥ ꯌꯥꯎꯗꯕꯤꯗ, ꯀꯔꯞꯁꯟ ꯌꯥꯎꯗꯕꯤꯗ ꯃꯥꯅ ꯑꯩꯈꯣꯏ ꯏꯁꯥꯅ ꯄꯤꯔꯤꯕꯒꯤ ꯔꯤꯖꯟꯒꯤ ꯃꯇꯨꯡ ꯏꯟꯅ ꯊꯕꯛ ꯑꯃ ꯐꯖꯅ ꯅꯤꯌꯣꯝ ꯆꯨꯝꯅ ꯍꯥꯞꯄꯤꯔꯛꯄ ꯃꯤ, ꯑꯗꯨꯒꯨꯝꯕ ꯈꯜꯂꯒ ꯑꯣꯏꯅ ꯚꯣꯠ ꯊꯥꯗꯖꯒꯅꯤ꯫ ꯀꯥꯔꯒꯗꯤ ꯑꯩ 1000, 2000 ꯑꯦꯄ꯭ꯔꯣꯛꯁ ꯍꯦꯜꯂꯛꯀꯅꯤ꯫ ꯈ꯭ꯋꯥꯏꯗꯒꯤ ꯁꯣꯠꯊꯔꯕ, ꯂꯥꯏꯔꯕ, ꯄꯠ ꯇꯥꯔꯕ ꯀꯥꯡꯕꯨꯁꯦ, ꯃꯁꯤ ꯍꯥꯟꯅ ꯑꯩ ꯇꯥꯔꯒꯦꯠ ꯇꯧꯒꯦ꯫ ꯑꯥꯐꯇꯔ ꯑꯣꯜ, ꯑꯗꯨꯒꯤ ꯃꯇꯨꯡ ꯏꯟꯅ ꯂꯦꯚꯦꯜ ꯆꯞ ꯃꯥꯟꯅꯅ ꯑꯩꯈꯣꯏꯒꯤ ꯇ꯭ꯔꯥꯟꯁꯄꯣꯔꯠ ꯐꯦꯁꯤꯂꯤꯇꯤꯁꯦ ꯑꯗꯨꯛꯀꯤ ꯃꯇꯤꯛ ꯁꯣꯟꯕꯅꯤꯅ, ꯃꯁꯤꯁꯨ ꯑꯩ ꯑꯗꯨꯝ ꯄꯥꯏꯈꯠꯀꯅꯤ꯫ ꯑꯗꯨꯒ ꯀꯣꯟ ꯃꯆꯥ ꯃꯆꯥ ꯌꯥꯝꯅ ꯂꯩꯔꯤꯕꯅꯤꯅ, ꯃꯁꯤ ꯃꯌꯥꯝꯅ ꯂꯣꯏ ꯈꯪꯅꯔꯕ ꯉꯥꯛꯇꯅꯤ꯫ ꯑꯗꯨꯅ ꯑꯩꯍꯥꯛꯅ ꯑꯗꯨꯝ ꯑꯦꯚꯔꯦꯖ ꯑꯣꯏꯅ ꯑꯩ ꯉꯝꯅꯅꯕ ꯂꯦꯚꯦꯜꯗ ꯑꯩꯒꯤ ꯄ꯭ꯂꯥꯟ ꯑꯃꯁꯨ ꯂꯩꯖꯩ꯫ ꯑꯗꯨꯒꯤ ꯃꯇꯨꯡ ꯏꯟꯅ ꯑꯩ ꯀꯣꯚꯔ ꯇꯧꯒꯅꯤ ꯍꯥꯏꯕꯗꯨꯅꯤ ꯖꯤꯔꯤꯕꯥꯝꯒꯤ ꯑꯣꯏꯅ꯫ ꯄꯤꯅꯤꯡꯉꯤ ꯑꯍꯥꯟꯕꯃꯛꯇꯗ꯫ ꯑꯗꯨꯒ peaceful. Welcome back to Battle for Manipur 2022. ꯃꯃꯤ ꯇꯤꯚꯤꯒꯤ ꯏꯂꯦꯛꯁꯟ ꯁ꯭ꯄꯦꯁꯦꯜ ꯕꯦꯇꯜ ꯐꯣꯔ ꯃꯅꯤꯄꯨꯔꯗ ꯃꯌꯥꯝꯕꯨ ꯇꯔꯥꯝꯅ ꯑꯣꯛꯆꯔꯤ ꯑꯃꯁꯨꯡ ꯏꯀꯥꯏ ꯈꯨꯝꯅꯕ ꯎꯠꯆꯔꯤ꯫ ꯑꯩꯈꯣꯏ ꯇꯣꯉꯥꯟ ꯇꯣꯉꯥꯟꯕ ꯄꯦꯅꯦꯂꯤꯁ ꯃꯌꯥꯝ ꯑꯃ, ꯑꯦꯛꯁꯄꯔꯠꯁꯤꯡꯒꯤ ꯄꯦꯅꯦꯜ ꯃꯌꯥꯝ ꯑꯃꯒ ꯇꯣꯉꯥꯟ ꯇꯣꯉꯥꯟꯕ ꯑꯅꯧꯕ ꯑꯞꯗꯦꯠꯁ ꯃꯌꯥꯝ ꯑꯃ ꯑꯩꯈꯣꯏ ꯈꯟꯅꯕꯒꯤ ꯁꯔꯨꯛ, ꯃꯃꯥꯡꯒꯤ ꯁꯔꯨꯛꯁꯤꯡꯗ ꯇꯣꯉꯥꯟ ꯇꯣꯉꯥꯟꯕ ꯄꯦꯅꯦꯂꯤꯁ ꯃꯌꯥꯝ ꯑꯃ ꯄꯨꯗꯨꯅ ꯂꯥꯛꯆꯈ꯭ꯔꯦ꯫ ꯑꯗꯨꯒ ꯍꯟꯗꯛꯁꯨ ꯑꯅꯧꯕ ꯄꯦꯅꯦꯂꯤꯁ ꯃꯌꯥꯝ ꯑꯃ ꯑꯩꯈꯣꯏ ꯉꯥꯏꯗꯨꯅ ꯂꯩꯕꯤꯔꯤ꯫ ꯑꯗꯨꯒ ꯍꯧꯖꯤꯛ ꯇꯣꯉꯥꯟ ꯇꯣꯉꯥꯟꯕ ꯑꯦꯁꯦꯝꯕ꯭ꯂꯤ ꯀꯣꯟꯁꯇꯤꯇ꯭ꯋꯦꯟꯁꯤ 22ꯁꯤꯗ ꯀꯔꯝꯕ ꯑꯞꯗꯦꯠ ꯂꯥꯛꯏꯕꯒꯦ ꯍꯥꯏꯕ ꯃꯌꯥꯝꯁꯤ ꯕ꯭ꯔꯦꯀꯤꯡ ꯅ꯭ꯌꯨꯁ ꯑꯣꯏꯅ ꯃꯤꯌꯥꯝꯗ ꯋꯤꯠ ꯗꯤꯁꯀꯁꯟ ꯑꯩꯈꯣꯏ ꯄꯨꯗꯨꯅ ꯂꯥꯛꯆꯕꯅꯤ꯫ ꯑꯗꯨꯒ ꯍꯟꯗꯛꯀꯤ ꯑꯅꯧꯕ ꯇꯥꯡꯀꯛꯁꯤꯡ ꯑꯁꯤꯗꯁꯨ ꯇꯣꯉꯥꯟ ꯇꯣꯉꯥꯟꯕ ꯑꯦꯁꯦꯝꯕ꯭ꯂꯤ ꯀꯣꯟꯁꯇꯤꯇ꯭ꯋꯦꯟꯁꯤꯗ ꯂꯩꯔꯤꯕ ꯀꯦꯟꯗꯤꯗꯦꯠꯁꯤꯡ ꯌꯥꯎꯅ ꯚꯣꯇꯔꯁꯤꯡꯒ ꯎꯅꯅꯕꯒꯤ ꯑꯩꯈꯣꯏꯒꯤ ꯃꯤꯠꯅ ꯎꯕ ꯄꯥꯎꯗꯝꯗꯨ ꯃꯤꯌꯥꯝꯗ ꯊꯝꯅꯕ ꯍꯣꯠꯅꯖꯔꯛꯀꯦ꯫ ꯑꯗꯨꯒ ꯑꯅꯧꯕ ꯕ꯭ꯔꯦꯀꯤꯡ ꯅ꯭ꯌꯨꯁꯁꯤ ꯀꯔꯤ ꯀꯔꯤ ꯂꯩꯔꯤꯒꯦ ꯍꯥꯏꯕꯗꯨꯁꯨ ꯃꯤꯌꯥꯝꯗ ꯅ꯭ꯌꯨꯁ ꯕ꯭ꯔꯦꯛꯀꯤ ꯈꯨꯠꯊꯥꯡꯗ ꯑꯃꯁꯨꯡ ꯍꯥꯏꯔꯤꯕ ꯏꯂꯦꯛꯁꯟ ꯁ꯭ꯄꯦꯁꯦꯜꯒꯤ ꯕꯦꯇꯜ ꯐꯣꯔ ꯃꯅꯤꯄꯨꯔꯒꯤ ꯈꯨꯠꯊꯥꯡꯗ ꯃꯤꯌꯥꯝꯗ ꯈꯪꯍꯟꯅꯕ ꯍꯣꯠꯅꯖꯔꯛꯀꯦ꯫ ꯃꯤꯌꯥꯝꯗ ꯍꯣꯠ ꯅ꯭ꯌꯨꯁ ꯑꯃꯗꯤ ꯕ꯭ꯔꯦꯀꯤꯡ ꯅ꯭ꯌꯨꯁ, ꯑꯗꯨꯒ ꯇ꯭ꯔꯨ ꯅ꯭ꯌꯨꯁ, ꯑꯆꯨꯝꯕ ꯅ꯭ꯌꯨꯁ ꯃꯌꯥꯝ ꯑꯃ ꯄꯨꯔꯒ ꯂꯥꯛꯆꯔꯤ꯫ ꯑꯗꯨꯒ ꯍꯥꯏꯔꯤꯕ ꯍꯟꯗꯛꯀꯤ ꯇꯥꯡꯀꯛꯁꯤꯗꯗꯤ ꯍꯧꯖꯤꯛ ꯍꯧꯖꯤꯛ ꯑꯩꯈꯣꯏ ꯃꯃꯤ ꯇꯤꯚꯤꯒꯤ ꯁ꯭ꯇꯨꯗꯤꯑꯣꯁꯤꯗ, ꯑꯩꯈꯣꯏ ꯃꯅꯤꯄꯨꯔ ꯗꯥꯏꯂꯣꯒꯀꯤ ꯁ꯭ꯇꯨꯗꯤꯑꯣꯗ ꯂꯦꯡꯁꯤꯟꯗꯨꯅ ꯂꯩꯕꯤꯔꯤꯕꯁꯤ ꯇꯔꯥꯝꯅ ꯑꯣꯛꯆꯒꯦ ꯑꯃꯁꯨꯡ ꯃꯌꯥꯝꯗ ꯁꯛ ꯇꯥꯛꯆꯒꯦ꯫ ꯑꯍꯥꯟꯕꯗ ꯇꯔꯥꯝꯅ ꯑꯣꯛꯆꯔꯤ ꯑꯩꯈꯣꯏ ꯃꯅꯤꯄꯨꯔ ꯌꯨꯅꯤꯚꯔꯁꯤꯇꯤꯒꯤ ꯑꯦꯁꯣꯁꯤꯌꯦꯠ ꯄ꯭ꯔꯣꯐꯦꯁꯔ, ꯑꯗꯨꯒ Centre for Social Exclusion and Inclusive Policyꯒꯤ ꯑꯩꯈꯣꯏ ꯁꯔ ꯗꯣꯛꯇꯔ ꯚꯥꯔꯠ ꯊꯤꯌꯥꯝ ꯁꯔꯕꯨ ꯇꯔꯥꯝꯅ ꯑꯣꯛꯆꯔꯤ, ꯏꯀꯥꯏ ꯈꯨꯝꯅꯕ ꯎꯠꯆꯔꯤ꯫ ꯑꯩꯈꯣꯏ ꯁꯥꯔ ꯚꯥꯔꯠꯄꯨꯁꯨ ꯇꯔꯥꯝꯅ ꯑꯣꯛꯆꯔꯤ, ꯏꯀꯥꯏ ꯈꯨꯝꯅꯕ ꯎꯠꯆꯕꯒ ꯂꯣꯏꯅꯅ ꯑꯩꯈꯣꯏꯒꯤ ꯊꯣꯏꯗꯣꯛ ꯍꯦꯟꯗꯣꯛꯅ ꯃꯃꯤ ꯇꯤꯚꯤꯒꯤ ꯏꯀꯥꯏ ꯈꯨꯝꯅꯖꯔꯤꯕ, ꯑꯗꯨꯒ ꯃꯃꯤ ꯇꯤꯚꯤꯒꯤ ꯑꯣꯏꯅ ꯈ꯭ꯋꯥꯏꯗꯒꯤ ꯆꯥꯎꯕ ꯊꯧꯗꯥꯡ ꯂꯧꯕꯤꯔꯤꯕ ꯃꯅꯤꯄꯨꯔꯒꯤ ꯃꯁꯛ ꯅꯥꯏꯕ ꯖꯔꯅꯦꯂꯤꯁ, ꯏꯃꯤꯅꯦꯟꯠ ꯁꯦꯅꯤꯌꯔ ꯖꯔꯅꯦꯂꯤꯁꯅꯤ, ꯑꯗꯨꯒ ꯃꯃꯤ ꯇꯤꯚꯤꯒꯤ ꯑꯣꯏꯅ ꯑꯦꯗꯤꯇꯔ ꯏꯟ ꯆꯤꯐ ꯑꯣꯏꯕꯤꯔꯤꯕ ꯑꯩꯈꯣꯏ ꯁꯥꯔ ꯕ꯭ꯔꯣꯖꯦꯟꯗ꯭ꯔꯣ ꯅꯤꯉꯣꯝꯕ, ꯑꯩꯈꯣꯏ ꯁꯥꯔ ꯕ꯭ꯔꯣꯖꯦꯟꯗ꯭ꯔꯣꯕꯨꯁꯨ ꯇꯔꯥꯝꯅ ꯑꯣꯛꯆꯔꯤ, ꯏꯀꯥꯏ ꯈꯨꯝꯅꯕ ꯎꯠꯆꯔꯤ꯫ ꯊꯥꯒꯠꯆꯔꯤ ꯃꯤꯔꯥꯖ꯫ ꯑꯍꯥꯟꯕꯁꯦ ꯑꯩꯈꯣꯏ ꯑꯣꯖꯥ ꯕ꯭ꯔꯣꯖꯦꯟꯗ ꯂꯥꯛꯆꯒꯦ꯫ ꯑꯣꯖꯥꯗ ꯂꯥꯛꯆꯅꯤꯡꯕꯁꯦ, ꯁꯥꯔ, ꯉꯁꯤꯁꯦ ꯌꯥꯝ ꯂꯥꯏꯕꯛ ꯊꯤꯕ ꯊꯧꯗꯣꯛ ꯑꯃ ꯑꯣꯏꯅ, ꯍꯣꯏ꯫ ꯑꯩꯈꯣꯏ ꯑꯦꯖ ꯑꯦ ꯖꯔꯅꯦꯂꯤꯁ ꯑꯃ ꯑꯣꯏꯅ ꯑꯩꯈꯣꯏꯒꯤ ꯍꯟꯗꯛꯀꯤ ꯑꯅꯤꯁꯨꯕ ꯐꯦꯁꯀꯤ ꯏꯂꯦꯛꯁꯟꯁꯤ ꯀꯚꯔ ꯇꯧꯅꯕꯒꯤꯗꯃꯛ ꯇꯣꯉꯥꯟ ꯇꯣꯉꯥꯟꯕ ꯀꯟꯁꯇꯤꯇ꯭ꯋꯦꯟꯁꯤ 22ꯁꯤ ꯆꯠꯂꯀꯥꯟꯗ ꯂꯥꯏꯚ ꯔꯤꯄꯣꯔꯇꯤꯡ ꯇꯧꯔꯤꯕ, ꯂꯥꯏꯚ ꯀꯃꯦꯟꯇꯔꯤ ꯇꯧꯔꯤꯕ ꯃꯃꯤ ꯇꯤꯚꯤꯒꯤ ꯖꯔꯅꯦꯂꯤꯁ, ꯚꯤꯗꯤꯑꯣ ꯖꯔꯅꯦꯂꯤꯁ ꯑꯩꯈꯣꯏ ꯏꯌꯥꯝꯕ ꯂꯥꯏꯀꯥꯟꯇꯥꯗ ꯈꯨꯠ ꯊꯥꯔꯛꯄ ꯑꯃꯁꯨꯡ ꯃꯃꯤ ꯇꯤꯚꯤꯒꯤ ꯑꯣꯏꯕ ꯑꯦꯁꯦꯠ ꯍꯥꯏꯕ ꯇꯥꯏ, ꯑꯩꯈꯣꯏꯒꯤ ꯃꯣꯕꯥꯏꯜ, ꯚꯤꯗꯤꯑꯣ ꯅꯝꯃꯤꯕ ꯃꯣꯕꯥꯏꯜꯁꯦ ꯑꯩꯈꯣꯏ ꯃꯨꯟꯕꯤꯈꯤꯕꯒꯤ ꯊꯧꯗꯣꯛꯁꯦ, ꯁꯥꯔ, ꯀꯃꯥꯏꯅ ꯌꯦꯡꯕꯤ? ꯃꯤꯔꯥꯖ, ꯃꯁꯤ ꯌꯥꯝꯅ ꯂꯥꯏꯕꯛ ꯊꯤꯕ ꯑꯗꯨꯒꯨꯝꯕ ꯊꯧꯗꯣꯛ ꯑꯃꯅꯦꯅ ꯑꯩ ꯍꯥꯏꯖꯅꯤꯡꯉꯤ꯫ ꯑꯩꯈꯣꯏꯒꯤ ꯁ꯭ꯇꯥꯐꯀꯤ ꯚꯤꯗꯤꯑꯣ ꯖꯔꯅꯦꯂꯤꯁ ꯀꯥꯟꯇ, ꯑꯗꯨꯒ ꯂꯣꯏꯅꯅ ꯑꯩꯈꯣꯏꯒꯤ ꯁꯕ ꯑꯦꯗꯤꯇꯔ ꯖꯣꯔꯖ, ꯃꯈꯣꯏ ꯑꯅꯤꯁꯤ ꯉꯁꯥꯏ ꯑꯌꯨꯛ ꯉꯟꯇꯥꯗꯒꯤ ꯍꯧꯅ ꯑꯩꯈꯣꯏꯒꯤ ꯇꯣꯉꯥꯟ ꯇꯣꯉꯥꯟꯕ ꯑꯦꯁꯦꯝꯕ꯭ꯂꯤ ꯀꯟꯁꯇꯤꯇ꯭ꯌꯨꯑꯦꯟꯁꯤꯁꯤꯡ, ꯈꯨꯗꯝ ꯑꯣꯏꯅ ꯍꯩꯔꯣꯛ, ꯈꯥꯉꯕꯣꯛ, ꯑꯗꯨꯒ ꯀꯩꯅꯣ, ꯋꯥꯡꯖꯤꯡ ꯇꯦꯟꯊꯥ, ꯂꯣꯏꯅꯅ ꯋꯥꯡꯈꯦꯝ ꯀꯦꯟꯗ꯭ꯔꯁꯤꯡꯁꯤ ꯃꯈꯣꯏꯒꯤ ꯕꯤꯠꯅꯤ꯫ ꯃꯈꯣꯏꯁꯤ ꯍꯥꯏꯔꯤꯕ ꯀꯦꯟꯗ꯭ꯔꯁꯤꯡꯁꯤ ꯃꯈꯣꯏꯅ ꯀꯚꯔ ꯇꯧꯕꯅꯤ ꯉꯁꯤꯁꯦ꯫ ꯑꯗꯨꯃꯥꯏꯅ ꯇꯧꯅ ꯆꯠꯄꯁꯤꯗ ꯉꯁꯥꯏꯗꯒꯤ ꯑꯗꯨꯝ ꯑꯩꯈꯣꯏꯒꯤ ꯖꯔꯅꯦꯂꯤꯁ ꯑꯃ ꯑꯣꯏꯕꯒꯤ ꯃꯊꯧꯗꯥꯡ, ꯃꯈꯣꯏꯅ ꯑꯩꯈꯣꯏꯗ ꯂꯥꯏꯚ ꯀꯃꯦꯟꯇ꯭ꯔꯤ ꯀꯌꯥ ꯑꯃ ꯄꯤꯔꯛꯇꯅ, ꯂꯣꯏꯅꯅ ꯑꯩꯈꯣꯏꯒꯤ ꯑꯞꯗꯦꯠ ꯅ꯭ꯌꯨꯁꯁꯤꯡ ꯑꯩꯈꯣꯏ ꯑꯞꯗꯦꯠ ꯇꯧꯔꯛꯇꯅ ꯈꯣꯠꯇꯅ, ꯑꯗꯨꯃꯥꯏꯅ ꯇꯧꯅ ꯑꯩꯈꯣꯏꯅ ꯃꯤꯌꯥꯝꯗ ꯑꯩꯈꯣꯏꯒꯤ ꯏꯂꯦꯛꯁꯟꯁꯤꯒ ꯃꯔꯤ ꯂꯩꯅꯕ ꯏ-ꯄꯥꯎꯁꯤꯡꯁꯤ ꯗꯤꯁꯦꯃꯤꯅꯦꯠ ꯇꯧꯔꯒ ꯁꯦꯕꯥ ꯇꯧꯖꯕꯅꯤ ꯍꯥꯏꯇꯥꯔꯦ꯫ ꯑꯗꯨꯃꯥꯏꯅ ꯇꯧꯔꯤꯉꯩ ꯃꯔꯛꯇꯨꯗ ꯃꯈꯣꯏꯅ ꯑꯩꯈꯣꯏꯒꯤ ꯀꯦꯟꯗꯤꯗꯦꯠꯁꯤꯡꯁꯤ ꯌꯥꯔꯤꯃꯈꯩ ꯑꯩꯈꯣꯏ ꯂꯥꯏꯚ ꯀꯩꯅꯣꯁꯤ, ꯃꯈꯣꯏꯒꯤ ꯂꯥꯏꯚ ꯇꯣꯛ ꯍꯥꯏꯇꯥꯔꯦꯅꯦ, ꯑꯩꯈꯣꯏ ꯂꯥꯏꯚ ꯁꯣ ꯁꯤꯒꯤ ꯑꯩꯈꯣꯏꯒꯤ ꯆꯠꯊꯔꯤꯕ ꯗꯤꯁꯀꯁꯟ ꯗꯥꯏꯂꯣꯒ ꯃꯅꯨꯡꯁꯤꯗꯩꯁꯤꯗ ꯑꯩꯈꯣꯏꯅ ꯎꯠꯄ ꯌꯥꯅꯅꯕ ꯍꯥꯏꯗꯅ ꯀꯦꯟꯗꯤꯗꯦꯠꯁꯤꯡꯁꯤ ꯑꯩꯈꯣꯏꯅ ꯀꯣꯏꯊꯤ ꯊꯤꯔꯒ, ꯀꯣꯏꯇꯥꯟ ꯇꯥꯟꯅꯔꯒ ꯃꯈꯣꯏꯒꯤ ꯑꯩꯈꯣꯏ ꯀꯃꯦꯟꯇ꯭ꯔꯤ ꯑꯃꯃꯝꯇꯪ ꯑꯩꯈꯣꯏꯅ ꯂꯧꯅꯕ ꯍꯣꯠꯅꯖꯕꯅꯤ꯫ ꯑꯗꯨꯃꯥꯏꯅ ꯇꯧꯅ ꯉꯁꯤꯁꯤ ꯀꯩꯅꯣꯒꯤ ꯑꯩꯈꯣꯏꯒꯤ INCꯒꯤ ꯀꯦꯟꯗꯤꯗꯦꯠ ꯋꯥꯡꯈꯦꯝ ꯀꯦꯟꯗ꯭ꯔꯗ ꯃꯤꯔꯦꯞ ꯑꯣꯏꯕꯤꯔꯤꯕ ꯑꯩꯈꯣꯏ ꯑꯣꯅꯔꯦꯕꯜ MLA ꯀꯩꯁꯥꯝ ꯃꯦꯘꯆꯟꯗ꯭ꯔ, ꯃꯍꯥꯛꯁꯤ ꯊꯦꯡꯅꯗꯅ ꯃꯍꯥꯛꯀꯤ ꯂꯥꯏꯚ ꯑꯃ ꯑꯩꯈꯣꯏ ꯀꯃꯦꯟ ꯑꯃ ꯂꯧꯔꯤꯉꯩ ꯇꯥꯟꯖꯥꯁꯤꯗ ꯑꯗꯨꯃꯥꯏꯅ ꯂꯧꯔꯒ ꯍꯦꯛ ꯊꯣꯔꯛꯄ ꯆꯔꯥꯡꯄꯥꯠꯇ ꯑꯩꯈꯣꯏꯒꯤ ꯀꯩꯅꯣꯒꯤ ꯄꯣꯂꯤꯡ ꯁ꯭ꯇꯦꯁꯟ ꯅꯝꯕꯔ ꯑꯗꯨꯃꯛꯇꯤ ꯑꯩꯅ ꯍꯧꯖꯤꯛ ꯆꯤꯟꯐꯥ ꯄꯨꯗ꯭ꯔꯦ꯫ ꯑꯗꯨꯋꯥꯏꯗꯨꯗ ꯀꯔꯤꯒꯨꯝꯕ ꯏꯔꯥꯡ ꯈꯔ ꯊꯣꯛꯑꯦ ꯍꯥꯏꯗꯅ ꯃꯈꯣꯏꯁꯤ ꯑꯃꯨꯛ ꯄꯨꯔꯥ ꯆꯪꯁꯤꯜꯂꯒ 32/26 ꯑꯗꯨꯒ 32/24꯫ ꯑꯣꯀꯦ꯫ ꯑꯗꯨꯗꯩꯗꯨꯗ ꯃꯈꯣꯏꯁꯤ ꯑꯗꯨꯗ ꯑꯗꯨꯒꯤ ꯏꯔꯥꯡꯗꯨ ꯀꯚꯔ ꯇꯧꯅꯕ ꯍꯥꯏꯅ ꯆꯪꯁꯤꯟꯕꯅꯤ꯫ ꯑꯗꯨꯒ ꯑꯩꯈꯣꯏ ꯀꯦꯃꯦꯔꯥꯁꯨ ꯌꯥꯎꯏ, ꯂꯣꯏꯅꯅ ꯃꯣꯕꯥꯏꯜꯁꯨ ꯌꯥꯎꯏ꯫ ꯑꯗꯣ ꯃꯍꯥꯛꯀꯤ ꯃꯣꯕꯥꯏꯜꯁꯤꯗ ꯑꯩꯈꯣꯏꯅ ꯑꯊꯨꯕ ꯃꯇꯝꯒꯤ ꯑꯣꯏꯅꯗꯤ ꯈꯨꯗꯛ ꯈꯨꯗꯛꯇ ꯑꯩꯈꯣꯏꯗ ꯑꯞꯗꯦꯠ ꯇꯧꯔꯛꯄ ꯌꯥꯅꯕꯒꯤꯗꯃꯛꯇ ꯃꯣꯕꯥꯏꯜꯁꯤꯅꯁꯨ ꯂꯧꯋꯦꯕ꯫ ꯑꯗꯨꯒ ꯀꯦꯃꯦꯔꯥꯗꯨꯅ ꯑꯗꯨꯝ ꯑꯩꯈꯣꯏꯒꯤ ꯈꯔ ꯑꯩꯈꯣꯏ, ꯀꯔꯤ ꯍꯥꯏꯅꯤ, ꯀꯣꯟꯅ ꯑꯃꯨꯛ ꯁꯤꯖꯤꯟꯅꯕ ꯌꯥꯅꯅꯕ ꯑꯗꯨꯒꯤ ꯐꯨꯇꯦꯖꯁꯤꯡꯗꯣ ꯂꯧꯕꯅꯤ꯫ ꯑꯗꯨꯃꯥꯏꯅ ꯇꯧꯗꯅ ꯃꯍꯥꯛꯅ ꯀꯩꯅꯣꯁꯤ, ꯃꯣꯕꯥꯏꯜꯁꯤ ꯊꯥꯡꯒꯠꯂꯒ ꯍꯥꯏꯔꯤꯕ ꯏꯔꯥꯡꯗꯨ ꯈꯔ ꯂꯧꯅ ꯇꯧꯔꯤꯉꯩ ꯇꯥꯟꯖꯥꯗꯨꯗ ꯃꯌꯥꯝꯗꯨꯒꯤ ꯃꯔꯛꯇꯒꯤ ꯀꯅꯥꯒꯨꯝꯕ ꯄꯣꯂꯤꯇꯤꯀꯦꯜ ꯄꯥꯔꯇꯤ ꯑꯃꯒꯤ ꯋꯥꯔꯀꯔꯁꯤꯡꯅꯤ ꯍꯥꯏꯅ ꯑꯩꯈꯣꯏꯅ ꯈꯪꯕ ꯍꯥꯏꯇꯥꯔꯦ꯫ ꯂꯣꯏꯅꯅ ꯏꯚꯟ ꯀꯦꯟꯗꯤꯗꯦꯠ ꯑꯃꯒꯤ ꯀꯔꯝꯕ ꯀꯦꯟꯗꯤꯗꯦꯠꯅꯣ ꯍꯥꯏꯕꯗꯨꯁꯨ ꯑꯩꯈꯣꯏ ꯈꯪꯉꯤ, ꯑꯗꯨꯕꯨ ꯍꯧꯖꯤꯛꯃꯛ ꯍꯦꯛ ꯍꯥꯏꯗꯣꯛꯄꯗꯤ ꯈꯤꯇꯪ ꯐꯖꯗꯕ ꯂꯩ꯫ ꯑꯗꯣ ꯑꯩꯈꯣꯏ ꯋꯥꯔꯤ ꯋꯥꯇꯥꯏ ꯇꯧꯅꯗꯅ ꯈꯔꯕꯨꯗꯤ ꯇꯧꯔꯤꯕꯅꯤꯅ꯫ ꯑꯗ ꯍꯥꯏꯔꯤꯕ ꯃꯤꯑꯣꯏ ꯑꯃꯅ ꯃꯌꯥꯝꯗꯨꯗꯒꯤ ꯀꯩꯅꯣꯗ ꯑꯩꯈꯣꯏꯒꯤ ꯀꯥꯟꯇꯒꯤ ꯃꯈꯨꯠꯇ ꯄꯥꯏꯔꯤꯕ ꯃꯣꯕꯥꯏꯜꯁꯤ ꯇꯥꯞ ꯄꯥꯏꯔꯒ ꯍꯦꯛꯇ ꯆꯦꯟꯈꯤꯕꯅꯦꯕ꯫ ꯑꯗꯨꯒ ꯑꯗꯨꯗꯁꯨ ꯅꯠꯇꯦ, ꯆꯦꯟꯗ꯭ꯔꯤꯉꯩ ꯃꯇꯝꯗꯨꯗ ꯃꯍꯥꯛꯅ ꯈꯨꯠ ꯊꯥꯔꯝꯃꯤ꯫ ꯃꯃꯥ ꯈꯨꯄꯥꯛꯅ ꯊꯥꯔꯝꯃꯦ, ꯂꯣꯏꯅ ꯀꯤꯟꯅꯒ ꯊꯤꯟꯂꯝꯃꯦꯕ꯫ ꯑꯗꯣ ꯁꯦꯡꯅ ꯍꯥꯏꯔꯕꯗꯤ ꯐꯨꯅꯕ ꯇꯥꯔꯗꯤ ꯑꯩꯈꯣꯏꯒꯤ ꯀꯥꯟꯇꯁꯦ ꯋꯥꯡ ꯆꯥꯎꯕ ꯃꯤꯁꯛ ꯑꯃꯅꯤ, ꯃꯥꯅꯁꯨ ꯑꯗꯨꯝ ꯉꯝꯅꯤ ꯍꯥꯏꯕ ꯇꯥꯏ ꯑꯩꯈꯣꯏꯅ ꯍꯥꯏꯖꯔꯗꯤ꯫ ꯑꯗꯨꯕꯨ ꯖꯔꯅꯦꯂꯤꯁ ꯍꯥꯏꯁꯤ ꯍꯦꯛꯇ ꯃꯤ ꯐꯨꯅꯕ ꯌꯥꯄꯣꯟꯇꯦꯕ, ꯂꯦꯞꯄꯒ ꯍꯦꯛꯇ꯫ ꯑꯗꯨ ꯃꯥꯅ ꯑꯗꯨꯃꯥꯏꯅ ꯇꯧꯅ ꯃꯤꯔꯛꯇ ꯃꯤꯌꯥꯝ ꯑꯩꯈꯣꯏꯒꯤ ꯏꯔꯥꯡ ꯃꯔꯛꯇꯨꯗ ꯈꯨꯗꯣꯡꯆꯥꯕ ꯂꯧꯔꯒ ꯃꯣꯕꯥꯏꯜ ꯄꯥꯏꯔ ꯍꯦꯛꯇ ꯆꯦꯟꯈꯤꯕꯅꯦꯕ꯫ ꯑꯗꯨꯃꯥꯏꯅ ꯇꯧꯕꯗꯒꯤ ꯑꯩꯈꯣꯏꯅ ꯈꯔ ꯆꯤꯡꯅꯖꯕ ꯋꯥꯐꯝ ꯂꯩꯗꯅ, ꯍꯥꯏꯗꯤ ꯀꯔꯝꯕ ꯄꯥꯔꯇꯤꯒꯤ ꯁꯞꯄꯣꯔꯇꯔꯅꯣ ꯍꯥꯏꯕꯗꯣ ꯑꯩꯈꯣꯏꯅ ꯆꯤꯡꯅꯕꯗꯒꯤ ꯍꯥꯏꯔꯤꯕ ꯄꯥꯔꯇꯤꯗꯨꯒ ꯃꯔꯤ ꯂꯩꯅꯕ ꯃꯤꯁꯛꯇ ꯑꯩꯈꯣꯏ ꯃꯣꯏꯅ ꯀꯩꯅꯣ ꯇꯧꯔꯦ, ꯀꯝꯄ꯭ꯂꯦꯟ ꯇꯧꯔꯦ꯫ ꯑꯗ ꯃꯈꯣꯏꯅꯁꯨ ꯍꯥꯏꯔꯤꯕꯁꯤ ꯃꯈꯣꯏ ꯐꯪꯅꯅꯕ ꯊꯤꯔꯛꯀꯦ, ꯑꯗꯣ ꯉꯥꯏꯍꯥꯛꯇꯪꯗꯤ ꯉꯥꯏꯕꯤꯌꯣꯅ ꯃꯈꯣꯏ ꯍꯥꯏꯕꯅꯦ꯫ ꯃꯈꯣꯏꯁꯤ ꯃꯁꯦꯟꯁꯦ ꯄꯥꯎ ꯂꯣꯏꯅ ꯐꯥꯎꯅꯔꯒ ꯂꯩꯗꯤ ꯂꯩꯔꯕꯖꯥꯠꯅꯦꯕ, ꯃꯈꯣꯏ ꯈꯪꯉꯕꯖꯥꯠꯅꯦꯕ ꯃꯈꯣꯏꯒꯤ ꯃꯤꯅ ꯇꯧꯕꯅꯦ ꯍꯥꯏꯕꯁꯦ꯫ ꯑꯗꯨꯕꯨ ꯃꯈꯣꯏꯁꯨ ꯍꯦꯛꯇ ꯀꯔꯤ ꯍꯥꯏꯅꯤ, ꯑꯗꯨꯝꯕ ꯀ꯭ꯔꯥꯏꯝ ꯃꯈꯜ ꯑꯃꯅꯤ ꯍꯥꯏꯇꯥꯔꯦ ꯃꯗꯣ꯫ ꯑꯗꯨꯝꯕ ꯀ꯭ꯔꯥꯏꯝꯗꯨ ꯃꯈꯣꯏꯅ ꯍꯦꯛꯇ ꯀꯟꯐꯦꯁ ꯇꯧꯕ, ꯑꯦꯗꯃꯤꯠ ꯇꯧꯕꯗꯤ ꯌꯥꯅꯤꯡꯗꯕ, ꯄꯥꯝꯗꯕ ꯍꯥꯏꯇꯥꯔꯦ꯫ ꯑꯗꯨꯃꯥꯏꯅ ꯇꯧꯅ ꯃꯈꯣꯏꯒꯤ ꯀꯩꯅꯣ ꯇꯧꯔꯤ, ꯃꯈꯣꯏ ꯈꯔ ꯊꯤꯔꯤ ꯈꯣꯠꯂꯤ, ꯑꯗꯣ ꯑꯩꯈꯣꯏ ꯐꯪꯅꯕꯗ ꯍꯣꯠꯅꯖꯔꯛꯀꯦ, ꯑꯗꯣ ꯑꯩꯈꯣꯏ ꯑꯗꯨꯃꯥꯏꯅꯗꯤ ꯍꯥꯏꯔꯛꯑꯦꯕ꯫ ꯑꯗꯨ ꯑꯣꯏꯔꯒꯁꯨ ꯍꯥꯏꯔꯤꯕ ꯊꯧꯗꯣꯛꯇꯣ ꯑꯩꯈꯣꯏ ꯌꯥꯝꯅ ꯐꯖꯗꯕ ꯗꯦꯃꯣꯀ꯭ꯔꯦꯁꯤꯒꯤ ꯃꯥꯌꯣꯛꯇ ꯂꯩꯕ ꯑꯗꯨꯝꯕ ꯃꯈꯜꯒꯤ ꯀꯩꯅꯣ ꯑꯃꯅꯤ, ꯊꯕꯛ ꯑꯃꯅꯤ꯫ ꯃꯗꯨ ꯑꯩꯈꯣꯏꯅ, ꯑꯩꯈꯣꯏ ꯀꯩꯅꯣꯒꯤ ꯑꯩꯒꯤ ꯁ꯭ꯇꯥꯐꯁꯨ ꯑꯣꯏꯕꯅꯤꯅ ꯑꯩꯅ ꯌꯥꯝ ꯀꯟꯅ ꯀꯟꯗꯦꯝ ꯇꯧꯏ ꯍꯥꯏꯖꯅꯤꯡꯉꯤ꯫ ꯑꯣꯀꯦ, ꯁꯥꯔ, ꯃꯈꯥ ꯇꯥꯅ ꯂꯥꯛꯆꯅꯤꯡꯕꯁꯦ, ꯍꯧꯖꯤꯛ ꯐꯥꯎꯕꯗ ꯑꯩꯈꯣꯏ ꯃꯃꯤ ꯇꯤꯚꯤꯒꯤ ꯃꯥꯏꯀꯩꯗꯒꯤ ꯄꯨꯂꯤꯁꯇ FIR ꯑꯃꯗꯤ ꯍꯧꯖꯤꯛ ꯂꯣꯟꯆ ꯇꯧꯈ꯭ꯔꯦ꯫ ꯇꯧꯔꯦ꯫ ꯑꯗꯣ FIRꯁꯤꯒꯤ ꯃꯊꯛꯇ ꯍꯥꯏꯇꯥꯔꯦ, ꯑꯝꯖꯨꯒꯤ ꯂꯦꯚꯦꯜꯗꯒꯤ, ꯖꯔꯅꯦꯂꯤꯁꯀꯤ ꯐ꯭ꯔꯦꯇꯔꯅꯤꯇꯤꯁꯤꯒꯤ ꯂꯦꯚꯦꯜꯗꯒꯤ ꯑꯃꯁꯨꯡ ꯏꯂꯦꯛꯁꯟ ꯀꯃꯤꯁꯟ ꯑꯣꯐ ꯏꯟꯗꯤꯌꯥꯗ, CEOꯒꯤ ꯈꯨꯠꯊꯥꯡꯗ ꯑꯩꯈꯣꯏ ꯀꯔꯤ ꯀꯔꯤ ꯈꯣꯡꯊꯥꯡꯁꯤꯡ ꯂꯧꯈꯠꯅꯕꯒꯤ ꯄ꯭ꯂꯥꯟ ꯂꯩ? ꯑꯝꯖꯨꯗ ꯍꯧꯖꯤꯛ ꯍꯧꯖꯤꯛꯃꯛ ꯑꯩꯍꯥꯛꯅ ꯆꯦ ꯑꯃ ꯏꯔꯒꯦ ꯍꯥꯏꯅ ꯑꯩ ꯈꯟꯖꯔꯤ꯫ ꯑꯗꯨꯒ ꯀꯩꯅꯣꯗꯁꯨ, ꯑꯩꯈꯣꯏꯒꯤ CEOꯒꯤ ꯑꯣꯐꯤꯁꯇꯁꯨ ꯑꯩꯈꯣꯏ ꯀꯩꯅꯣ, CEO ꯃꯁꯥꯃꯛꯇꯗ ꯑꯦꯗ꯭ꯔꯦꯁ ꯇꯧꯔꯒ ꯍꯧꯖꯤꯛ ꯆꯤꯊꯤ ꯑꯃ ꯏꯒꯦꯅ ꯑꯩ ꯊꯧꯔꯥꯡ ꯇꯧꯖꯔꯝꯕꯅꯤ꯫ ꯑꯗꯨꯃꯥꯏꯅ ꯇꯧꯕꯅꯤ꯫ ꯉꯁꯥꯏꯒꯤ ꯊꯧꯗꯣꯛꯇꯣ, ꯃꯗꯨ ꯀꯃꯥꯏꯅ ꯇꯧꯅ ꯊꯣꯛꯈꯤꯕꯅꯣ ꯍꯥꯏꯕꯒꯤ ꯆꯤꯡꯅꯕ ꯑꯩꯈꯣꯏꯗ ꯁꯁꯄꯤꯁꯟ ꯈꯔ ꯂꯩ꯫ ꯃꯗꯨ ꯀꯔꯤꯅꯣ ꯍꯥꯏꯕꯗ, ꯉꯁꯥꯏ ꯑꯩꯈꯣꯏꯅ INCꯒꯤ ꯀꯦꯟꯗꯤꯗꯦꯠ ꯃꯦꯘꯆꯟꯗ꯭ꯔꯁꯦ, ꯃꯍꯥꯛꯁꯤ ꯑꯩꯈꯣꯏ ꯂꯥꯏꯚ ꯀꯃꯦꯟꯠ ꯂꯧꯔꯤꯉꯩ ꯇꯥꯟꯖꯥꯗꯨꯗ, ꯏꯟꯇꯔꯚ꯭ꯌꯨ ꯂꯧꯔꯨꯕꯗꯣ, ꯃꯗꯨꯒꯤ ꯀꯩꯅꯣꯗꯨ, ꯄꯣꯠꯇꯨ ꯑꯩꯈꯣꯏ ꯍꯥꯏꯔꯤꯕ ꯃꯤꯑꯣꯏꯁꯤꯡꯗꯨꯅ ꯎꯕꯖꯥꯠꯅꯦꯕ꯫ ꯑꯗꯨꯅ ꯎꯕꯅꯤꯅ ꯃꯣꯏꯅ ꯁꯄꯣꯔꯠ ꯇꯧꯖꯔꯤꯕ, ꯃꯣꯏꯅ ꯀꯩꯅꯣ ꯇꯧꯖꯔꯤꯕ ꯀꯦꯟꯗꯤꯗꯦꯠꯇꯨ ꯃꯈꯣꯏꯒꯤꯗꯤ ꯂꯧꯕꯤꯗꯦ, ꯑꯗꯨꯒ INCꯒꯤꯗꯤ ꯂꯧꯏꯅ ꯍꯥꯏꯕꯒꯤ ꯃꯈꯣꯏꯗ ꯅꯨꯡꯉꯥꯏꯇꯕ ꯑꯃ, ꯌꯥꯝꯅ ꯄꯤꯛꯄ ꯋꯥꯈꯜꯂꯣꯟꯗ ꯆꯦꯟꯕ꯭ꯔꯥ, ꯂꯩꯕ꯭ꯔꯥ ꯍꯥꯏꯅ ꯑꯩꯈꯣꯏ ꯈꯜꯂꯦꯕ꯫ ꯑꯗꯨꯁꯨ ꯃꯈꯣꯏꯅ ꯁꯄꯣꯔꯠ ꯇꯧꯏ ꯍꯥꯏꯔꯤꯕ ꯑꯗꯨꯝꯕ ꯃꯈꯜ, ꯑꯗꯨꯝꯕ ꯀꯦꯟꯗꯤꯗꯦꯠꯇꯣ, ꯑꯗꯨꯁꯨ ꯑꯩꯈꯣꯏ ꯂꯧꯋꯦꯕ꯫ ꯑꯩꯈꯣꯏ ꯂꯧꯏ, ꯃꯍꯥꯛꯇꯁꯨ ꯅꯠꯇꯦ, ꯑꯇꯣꯞꯄ ꯇꯣꯉꯥꯟꯕ ꯑꯩꯈꯣꯏꯒꯤ ꯏꯚꯟ ꯗꯥꯛꯇꯔ ꯅꯤꯃꯥꯏꯆꯥꯟ ꯂꯨꯋꯥꯡꯁꯨ ꯑꯩꯈꯣꯏꯒꯤ ꯀꯩꯅꯣꯅꯤ, JDUꯒꯤ, ꯃꯍꯥꯛꯁꯨ ꯂꯧꯏ꯫ ꯑꯗꯨꯃꯥꯏꯅ ꯇꯧꯅ ꯇꯣꯉꯥꯟ ꯇꯣꯉꯥꯟꯕ ꯑꯩꯈꯣꯏ ꯀꯦꯟꯗ꯭ꯔꯁꯤꯡꯗꯁꯨ ꯂꯣꯏ ꯂꯧꯔꯤꯅꯦꯕ꯫ INC ꯍꯥꯏꯕ ꯂꯩꯇꯦ, BJP ꯍꯥꯏꯕ ꯂꯩꯇꯦ, ꯑꯗꯨ JDU ꯍꯥꯏꯕ ꯂꯩꯇꯦ, NPP, ꯑꯩꯈꯣꯏ ꯊꯦꯡꯅ ꯊꯦꯡꯅꯕ ꯑꯃꯁꯨꯡ ꯌꯥꯔꯤꯈꯩ ꯑꯩꯈꯣꯏ ꯂꯧꯅꯅꯕ ꯍꯥꯏꯅ ꯀꯣꯏꯇꯥꯟ ꯇꯥꯟꯅꯕꯅꯦꯕ꯫ ꯑꯗꯨꯕꯨ ꯃꯈꯣꯏꯁꯤ ꯑꯗꯨꯝ ꯑꯣꯟ ꯗ ꯀꯩꯅꯣ, ꯃꯨꯚꯇ ꯂꯩꯕꯅꯤꯅ, ꯍꯥꯏꯗꯤ ꯉꯁꯤꯁꯦ ꯄꯣꯂꯤꯡ ꯗꯦꯅꯤꯅ ꯃꯈꯣꯏꯁꯨ ꯊꯕꯛ ꯌꯥꯝꯅ ꯆꯤꯟꯕꯅꯤꯅ, ꯀꯣꯏꯆꯠ ꯆꯠꯄꯅꯤꯅ ꯍꯦꯛ ꯇꯥꯟꯅꯕ ꯀꯩꯅꯣ ꯐꯪꯗꯕ ꯌꯥꯎꯏ꯫ ꯑꯗꯨꯅ ꯑꯐꯪꯕ ꯈꯔꯗꯨꯗꯤ ꯑꯩꯈꯣꯏ ꯂꯧꯕꯅꯦꯕ꯫ ꯑꯗꯨꯃꯥꯏꯅ ꯇꯧꯗꯅ ꯀꯦꯟꯗꯤꯗꯦꯠ ꯑꯃꯒꯤ ꯑꯩꯈꯣꯏꯅ ꯏꯟꯇꯔꯚ꯭ꯌꯨ ꯂꯧꯔꯦ ꯍꯥꯏꯗꯅ ꯃꯗꯨ ꯎꯔꯒ ꯃꯈꯣꯏ ꯀꯦꯟꯗꯤꯗꯦꯠꯀꯤ ꯏꯟꯇꯔꯚ꯭ꯌꯨ ꯂꯧꯕꯤꯗꯦ ꯀꯥꯏꯅ ꯍꯥꯏꯔꯒ ꯃꯈꯣꯏꯅ ꯑꯩꯈꯣꯏꯗ ꯖꯔꯅꯦꯂꯤꯁꯇ ꯑꯦꯇꯦꯛ ꯇꯧꯅꯤ ꯀꯥꯏ ꯍꯥꯏꯕꯁꯤꯗꯤ ꯌꯥꯝ ꯁꯥꯊꯤꯅ ꯅꯣꯛꯅꯤꯡꯕ, ꯀꯔꯤ ꯍꯥꯏꯅꯤ, ꯌꯥꯝꯅ ꯃꯑꯣꯡ ꯇꯥꯗꯕ ꯑꯗꯨꯝꯕ ꯀꯩꯅꯣꯅꯤ, ꯋꯥꯈꯜꯂꯣꯟꯅꯤ ꯍꯥꯏꯇꯥꯔꯦ꯫ ꯑꯗ ꯉꯁꯥꯏꯒꯤꯗꯨ ꯑꯩꯈꯣꯏ ꯄ꯭ꯔꯦꯁꯅꯦ ꯍꯥꯏꯕꯁꯤ ꯐꯖꯅꯁꯨ ꯈꯪꯉꯤꯕꯅꯤ꯫ ꯑꯩꯈꯣꯏꯒꯤ ꯂꯥꯏ ꯀꯥꯟꯇꯁꯦ ꯃꯥꯒꯤ ꯑꯩꯈꯣꯏꯒꯤ ꯑꯝꯖꯨꯅ ꯄꯤꯕ ꯑꯩꯈꯣꯏꯒꯤ ꯄ꯭ꯔꯦꯁ ꯍꯥꯏꯅ ꯊꯥꯕ ꯖꯦꯀꯦꯠꯇꯨꯁꯨ ꯂꯤꯠꯂꯤꯕꯅꯦꯕ꯫ ꯑꯗꯨꯅꯤ ꯍꯧꯖꯤꯛ ꯂꯩꯁꯦ꯫ ꯑꯗꯨꯅ ꯑꯩꯈꯣꯏ ꯃꯈꯥ ꯇꯥꯕ ꯑꯩꯈꯣꯏ CEOꯗꯁꯨ ꯑꯗꯨꯝ ꯀꯩꯅꯣ ꯇꯧꯒꯅꯤ, ꯑꯩꯈꯣꯏ ꯆꯤꯊꯤ ꯏꯒꯅꯤ, ꯑꯝꯖꯨꯗꯁꯨ ꯑꯗꯨꯝ ꯑꯩ ꯀꯝꯄ꯭ꯂꯦꯟ ꯑꯃ ꯇꯧꯖꯔꯅꯤ ꯍꯥꯏꯇꯥꯔꯦ꯫ ꯋꯥꯀꯠ ꯑꯃ ꯊꯥꯡꯒꯠꯆꯔꯅꯤ꯫ ꯑꯣꯀꯦ, ꯃꯔꯛꯁꯦ ꯇꯦꯛꯅꯤꯀꯦꯜ ꯄ꯭ꯔꯣꯕ꯭ꯂꯦꯝ ꯃꯆꯥ ꯑꯃꯈꯛ ꯑꯩꯈꯣꯏꯁꯦ ꯂꯩꯔꯦ꯫ ꯕ꯭ꯔꯦꯛ꯫ ꯑꯣꯀꯦ, ꯑꯩꯈꯣꯏ ꯇꯦꯛꯅꯤꯀꯦꯜ ꯄ꯭ꯔꯣꯕ꯭ꯂꯦꯝ ꯃꯆꯥ ꯑꯃꯈꯛ ꯂꯩꯕ꯭ꯔꯥꯅ ꯑꯩꯈꯣꯏꯅ ꯈꯟꯕꯅꯦ, ꯑꯗꯨꯕꯨ ꯃꯁꯤ ꯂꯩꯇꯕ ꯃꯥꯜꯂꯦ꯫ ꯑꯩꯈꯣꯏ ꯁꯥꯔꯗ ꯃꯈꯥ ꯇꯥꯅ ꯂꯥꯛꯆꯅꯤꯡꯕꯁꯦ, ꯁꯥꯔ, ꯃꯃꯤ TVꯒꯤ ꯃꯦꯗꯤꯌꯥ ꯑꯣꯔꯒꯅꯥꯏꯖꯦꯁꯟ ꯑꯁꯤꯒꯤ ꯁꯥꯔꯅ ꯂꯤꯗꯔꯁꯤꯞꯀꯤ ꯂꯦꯚꯦꯜꯗ ꯂꯩꯕꯤꯕꯅꯤ, ꯑꯗꯨꯒ ꯃꯃꯤ TVꯒꯤ ꯑꯩꯈꯣꯏꯒꯤ ꯁꯕ ꯑꯦꯗꯤꯇꯔ ꯑꯃ, ꯑꯗꯨꯒ ꯚꯤꯗꯤꯑꯣ ꯖꯔꯅꯦꯂꯤꯁ ꯑꯩꯈꯣꯏ ꯏꯌꯥꯝꯕ ꯖꯣꯔꯖ ꯁꯔꯃꯒ ꯑꯩꯈꯣꯏ ꯏꯌꯥꯝꯕ ꯂꯥꯏꯀꯥꯟꯇ ꯑꯅꯤꯅ ꯂꯧꯔꯤꯕ ꯔꯣꯜꯁꯦ, ꯉꯁꯥꯏꯒꯤ ꯍꯥꯏꯔꯤꯕ ꯊꯧꯗꯣꯛꯁꯤ ꯊꯣꯛꯑꯕ ꯃꯇꯨꯡꯗ ꯄꯨꯂꯤꯁꯇ ꯀꯝꯄ꯭ꯂꯦꯟ ꯑꯃ ꯇꯧꯔꯝꯃꯕ ꯃꯇꯨꯡꯗ ꯃꯈꯥ ꯇꯥꯕ ꯏꯟꯇꯔꯚ꯭ꯌꯨ ꯄꯤꯔꯛꯈ꯭ꯔꯦ, ꯂꯥꯏꯚ ꯀꯃꯦꯟꯇꯔꯤ ꯃꯌꯥꯝ ꯑꯃ ꯂꯥꯛꯈ꯭ꯔꯦ꯫ ꯃꯥꯅꯤ꯫ ꯃꯁꯤꯒꯤ ꯑꯩꯈꯣꯏ ꯖꯔꯅꯦꯂꯤꯁꯀꯤ ꯁ꯭ꯄꯤꯔꯤꯠ ꯑꯃꯈꯛ ꯑꯩꯈꯣꯏ ꯁꯤ ꯃꯃꯤ ꯇꯤꯚꯤꯒꯤ ꯖꯔꯅꯦꯂꯤꯁꯅꯒꯤ ꯂꯩꯕꯁꯦ, ꯁꯤ ꯑꯩꯈꯣꯏ ꯁꯥꯔꯒꯤ ꯃꯥꯏꯀꯩꯗꯒꯤ ꯍꯥꯏꯇꯥꯔꯦ, ꯑꯦꯁ ꯑꯦ ꯂꯤꯗꯔꯁꯤꯞ ꯔꯣꯜ ꯑꯃ ꯑꯩꯈꯣꯏ ꯁꯤꯗ ꯂꯧꯕꯤꯔꯤꯕ ꯃꯤꯁꯛ ꯑꯃ ꯑꯣꯏꯅ ꯃꯁꯤꯒꯤ ꯄꯥꯎꯃꯤ ꯑꯃꯒ ꯑꯣꯏꯕꯒꯤ ꯃꯁꯤꯒꯤ ꯁ꯭ꯄꯤꯔꯤꯠꯁꯤꯗ ꯁꯥꯔ ꯀꯔꯤ ꯍꯥꯏꯕꯤꯅꯤꯡꯉꯤ? ꯌꯥꯝꯅ ꯆꯨꯝꯕ ꯋꯥꯐꯝꯅꯤ ꯃꯤꯔꯥꯖ꯫ ꯑꯗꯨꯅ ꯑꯩꯈꯣꯏꯒꯤ ꯀꯩꯅꯣꯗ ꯑꯩꯈꯣꯏꯗ ꯌꯥꯝꯅ ꯑꯄꯤꯛꯄ ꯋꯥꯈꯜ ꯆꯦꯟꯕ ꯌꯥꯗꯦ꯫ ꯑꯩꯈꯣꯏ ꯖꯔꯅꯦꯂꯤꯁ ꯍꯥꯏꯕꯁꯤ ꯑꯩꯈꯣꯏ ꯑꯩꯅ ꯀꯩꯅꯣ ꯇꯧꯅꯅꯕ, ꯑꯩꯒꯤ ꯈꯔ ꯑꯩꯈꯣꯏꯒꯤ ꯑꯆꯥꯔꯝ ꯈꯔ ꯐꯪꯅꯅꯕ, ꯇꯣꯂꯣꯞ ꯈꯔ ꯐꯪꯅꯅꯕ, ꯅꯠꯇ꯭ꯔꯒꯅ ꯀꯔꯤ ꯀꯔꯤ ꯑꯗꯨꯝꯕ ꯈꯔ ꯐꯪꯅꯅꯕ, ꯑꯗꯨ ꯈꯛꯇꯗ ꯑꯗꯨꯝꯕꯒꯤ ꯄꯣꯠ ꯅꯠꯇꯦ꯫ ꯑꯩꯈꯣꯏꯗꯤ ꯃꯤꯌꯥꯝꯗ ꯄꯤꯕ ꯁꯔꯚꯤꯁꯅꯦꯕ꯫ ꯑꯩꯈꯣꯏꯒꯤ ꯀꯩꯅꯣꯁꯤꯗꯤ, ꯑꯩꯈꯣꯏ ꯖꯔꯅꯦꯂꯤꯁꯀꯤ ꯊꯕꯛꯁꯤꯗꯤ ꯁꯦꯡꯅ ꯍꯥꯏꯔꯕꯗꯤ ꯑꯩꯈꯣꯏꯒꯤ ꯏꯁꯦꯟꯁꯤꯌꯦꯜ ꯁꯔꯚꯤꯁꯀꯤ ꯃꯅꯨꯡꯗ ꯆꯤꯡꯉꯗꯅ ꯑꯩꯈꯣꯏ ꯒꯚꯔꯟꯃꯦꯟꯠꯅ ꯐꯥꯎꯗ ꯍꯟꯗꯛ ꯀꯣꯚꯤꯗꯀꯤ ꯂꯣꯛꯗꯥꯎꯟꯒꯤ ꯄꯤꯔꯤꯌꯗꯇ ꯐꯥꯎꯗ ꯑꯩꯈꯣꯏ ꯃꯤꯗꯤꯌꯥꯁꯤ ꯏꯁꯦꯟꯁꯤꯌꯦꯜ ꯁꯔꯚꯤꯁꯅꯤ ꯍꯥꯏꯗꯅ ꯑꯩꯈꯣꯏ ꯀꯩꯅꯣ ꯇꯧꯔꯤꯕꯅꯦꯕ꯫ ꯑꯗꯨꯃꯥꯏꯅ ꯇꯧꯅ ꯑꯩꯈꯣꯏꯗ ꯑꯗꯨꯝꯕ, ꯀꯔꯤ ꯍꯥꯏꯅꯤ, ꯏꯁꯥꯒꯤ ꯄꯣꯠ ꯑꯃ ꯃꯥꯡꯈꯤꯕꯒꯤ, ꯃꯣꯕꯥꯏꯜ ꯑꯃ ꯃꯥꯡꯈꯤꯕꯒꯤ, ꯅꯠꯇ꯭ꯔꯒ ꯘꯔꯤ ꯑꯃ ꯃꯥꯡꯈꯤꯕꯒꯤ, ꯅꯠꯇ꯭ꯔꯒ ꯀꯔꯤꯒꯨꯝꯕ ꯃꯥꯡꯈꯤꯕ, ꯑꯩꯒꯤ ꯋꯥꯂꯦꯠ ꯃꯥꯡꯈ꯭ꯔꯦ ꯍꯥꯏꯗꯅ ꯑꯩꯒꯤ ꯇꯧꯐꯝ ꯊꯣꯛꯄ ꯊꯕꯛꯇꯣ ꯑꯩꯈꯣꯏꯅ ꯀꯥꯎꯊꯣꯛꯄ ꯌꯥꯗꯦꯕ꯫ ꯑꯩꯈꯣꯏ ꯑꯗꯨꯝ ꯆꯠꯊꯒꯗꯕꯅꯤ, ꯇꯧꯒꯗꯧꯅꯦꯕ꯫ ꯌꯦꯁ, ꯃꯣꯕꯥꯏꯜ ꯑꯃ ꯃꯥꯡꯈꯤꯕꯗꯣ ꯑꯩꯈꯣꯏ ꯃꯈꯣꯏꯗ ꯁꯤꯡꯍꯟꯕ ꯌꯥꯏ, ꯅꯠꯇ꯭ꯔꯒ ꯇꯥꯟꯅꯕ ꯌꯥꯏ꯫ ꯃꯈꯥ ꯇꯥꯕ ꯑꯩꯈꯣꯏ ꯊꯕꯛ ꯑꯗꯨꯝ, ꯑꯦꯛꯁꯟ ꯑꯗꯨꯝ ꯑꯩꯈꯣꯏ ꯄꯔꯁ꯭ꯌꯨ ꯇꯧꯈꯤꯅꯦꯕ꯫ ꯄꯨꯂꯤꯁꯇꯁꯨ ꯑꯩꯈꯣꯏ FIR lodge ꯇꯧꯈ꯭ꯔꯦ, ꯄꯨꯂꯤꯁꯅꯁꯨ ꯑꯗꯨꯝ ꯊꯤꯔꯛꯀꯅꯤ꯫ ꯑꯩꯈꯣꯏꯅ ꯆꯤꯡꯅꯕ ꯃꯤꯁꯛꯁꯤꯡꯗꯨ ꯀꯅꯥ ꯀꯅꯥꯅꯣ ꯍꯥꯏꯕꯗꯤ ꯑꯩꯈꯣꯏ ꯄꯨꯂꯤꯁꯇ ꯑꯗꯨꯝ ꯍꯥꯏꯔꯛꯈꯤꯅꯦꯕ꯫ ꯁꯤꯅꯤ, ꯁꯤꯅꯤ, ꯃꯍꯥꯛꯀꯤ ꯁꯄꯣꯔꯇꯔꯁꯤꯡꯅꯤ ꯑꯣꯔ ꯑꯗꯨꯝꯕ ꯃꯤꯑꯣꯏꯁꯤꯡꯅꯤ, ꯂꯩꯀꯥꯏ ꯑꯁꯤꯒꯤ ꯑꯦꯔꯤꯌꯥꯗ ꯂꯩꯕꯅꯤ ꯍꯥꯏꯕꯁꯦ ꯑꯩꯈꯣꯏ ꯑꯗꯨꯝ ꯏꯔꯥꯏ ꯂꯥꯏꯅ ꯐꯥꯒꯠꯀꯅꯦꯕ꯫ ꯃꯣꯕꯥꯏꯜꯁꯨ ꯃꯥꯡꯈꯤꯕ ꯍꯥꯏꯁꯦ ꯑꯗꯨꯝ ꯃꯁꯥꯒꯤ ꯀꯩꯅꯣꯗꯨꯗꯒꯤ ꯑꯩꯈꯣꯏꯅ ꯑꯗꯨꯝ ꯐꯥꯒꯠꯄꯁꯨ ꯉꯝꯃꯤꯗꯅ, ꯊꯦꯡꯅꯕ, ꯊꯤꯒꯠꯄ ꯉꯝꯃꯤꯗꯅ꯫ ꯑꯗꯨꯃꯥꯏꯅ ꯇꯧꯅ ꯑꯗꯨꯝꯕ ꯄꯣꯠꯁꯛ ꯑꯃ ꯃꯥꯡꯈ꯭ꯔꯦ ꯍꯥꯏꯗꯅ ꯃꯉꯣꯟꯗ ꯃꯈꯣꯏꯅ ꯉꯁꯤꯒꯤ ꯇꯧꯒꯗꯕ ꯃꯈꯣꯏꯒꯤ ꯑꯁꯥꯏꯟꯃꯦꯟꯠ, ꯃꯈꯣꯏꯒꯤ ꯗ꯭ꯌꯨꯇꯤ, ꯃꯗꯨꯗꯤ ꯉꯁꯤꯒꯤ ꯚꯣꯠ ꯊꯥꯗꯕ, ꯁ꯭ꯇꯥꯔꯇꯤꯡ ꯐ꯭ꯔꯣꯝ ꯑꯩꯈꯣꯏꯒꯤ ꯚꯣꯇꯤꯡ ꯍꯦꯛ ꯊꯥꯗꯕ ꯍꯧꯈꯤꯕꯗꯒꯤꯅ ꯂꯣꯏꯕ ꯐꯥꯎꯕꯁꯤ ꯃꯈꯣꯏꯒꯤ ꯗ꯭ꯌꯨꯇꯤ ꯑꯁꯥꯏꯟ ꯇꯧꯔꯒ ꯂꯩꯈ꯭ꯔꯕꯅꯦꯕ꯫ ꯑꯗꯨꯅ ꯃꯈꯣꯏꯒꯤ ꯗ꯭ꯌꯨꯇꯤꯗꯨ ꯍꯨꯟꯗꯣꯛꯑꯒ ꯑꯩꯒꯤ ꯃꯣꯕꯥꯏꯜ ꯃꯥꯡꯈ꯭ꯔꯦ ꯍꯥꯏꯅ ꯅꯤꯡꯕ ꯀꯥꯏꯗꯅ ꯋꯥꯗꯅ ꯂꯩꯊꯣꯛꯄ ꯌꯥꯕ ꯅꯠꯇꯦꯕ꯫ ꯑꯗꯨꯃꯥꯏꯅ ꯇꯧꯅ ꯃꯈꯣꯏꯅ ꯊꯕꯛ ꯃꯈꯥ, ꯃꯣꯏꯒꯤ ꯃꯊꯧ ꯃꯈꯥ ꯇꯥꯅ ꯇꯧꯔꯛꯇꯅ, ꯑꯩꯈꯣꯏꯗ ꯄꯥꯎ ꯄꯤꯔꯛꯇꯅ, ꯃꯣꯁ ꯑꯩꯈꯣꯏꯒꯤ ꯀꯔꯤ ꯍꯥꯏꯅꯤ, ꯂꯦꯇꯦꯁ ꯅ꯭ꯌꯨꯁ ꯃꯌꯥꯝ ꯑꯃ ꯁꯨꯝ ꯃꯊꯪ ꯃꯊꯪ ꯄꯤꯔꯛꯇꯅ, ꯃꯤ ꯇꯣꯉꯥꯟ ꯇꯣꯉꯥꯟꯕ ꯃꯤꯁꯛꯁꯤꯡ, ꯀꯦꯟꯗꯤꯗꯦꯠꯄꯨ ꯑꯣꯏꯔꯣ ꯅꯠꯇ꯭ꯔꯒ ꯚꯣꯇꯔꯁꯤꯡꯕꯨ ꯑꯣꯏꯔꯣ, ꯏꯟꯇꯔꯚ꯭ꯌꯨ ꯇꯧꯗꯅ ꯑꯩꯈꯣꯏꯗ ꯂꯥꯏꯚ ꯊꯥꯖꯤꯜꯂꯛꯏꯁꯦ, ꯃꯁꯤ ꯑꯩꯗꯤ ꯌꯥꯝꯅ ꯊꯥꯒꯠꯂꯤ꯫ ꯑꯗꯨꯅ ꯑꯁꯤꯒꯨꯝꯕ ꯑꯩꯈꯣꯏ ꯖꯔꯅꯦꯂꯤꯁꯀꯤ ꯇ꯭ꯔꯨ ꯁ꯭ꯄꯤꯔꯤꯠꯁꯦ ꯃꯁꯤ ꯑꯩꯈꯣꯏ ꯃꯥꯡꯍꯜꯂꯣꯏꯗꯕꯅꯤ ꯍꯥꯏꯕꯁꯦ ꯑꯩ ꯑꯗꯨꯃꯥꯏꯅ ꯍꯥꯏꯅꯤꯡꯉꯤ꯫ Thank you so much. ꯑꯩꯈꯣꯏ ꯑꯣꯖꯥꯒꯤ ꯋꯤꯁꯗꯝ, ꯑꯗꯨꯒ ꯑꯣꯖꯥꯅ ꯄꯤꯕꯤꯔꯤꯕ ꯑꯩꯈꯣꯏ ꯂꯤꯗꯔꯁꯤꯞ ꯃꯣꯗꯦꯜꯁꯤꯗ ꯑꯩꯈꯣꯏ ꯌꯨꯝꯐꯝ ꯑꯣꯏꯔꯀꯥꯟꯗ ꯑꯣꯖꯥꯅ ꯑꯩꯈꯣꯏꯗ ꯇꯥꯛꯄꯤꯕ, ꯍꯥꯏꯕꯤꯕ ꯃꯌꯥꯝ ꯑꯗꯨꯗ ꯌꯨꯝꯐꯝ ꯑꯣꯏꯔꯀꯥꯟꯗ ꯑꯩꯈꯣꯏ ꯖꯔꯅꯦꯂꯤꯁꯁꯤꯡꯅ on the ground, on the battle itself, ꯌꯥꯝꯅ ꯊꯧꯅꯥ ꯂꯩꯅ ꯑꯩꯈꯣꯏ ꯖꯔꯅꯦꯂꯤꯁꯀꯤ ꯁ꯭ꯄꯤꯔꯤꯠ ꯑꯃꯗꯤ ꯚꯦꯂ꯭ꯌꯨꯁ ꯑꯃꯗꯤ ꯏꯊꯤꯛꯁ Our duty to save the life and the property of the innocent people of Manipur. So we are most welcome. We will definitely save their life. ꯑꯩꯅ ꯊꯥꯖꯖꯕꯗꯗꯤ ꯃꯤꯅꯤꯃꯝ 7,000 to 8,000. ꯊꯥꯒꯠꯄ ꯐꯣꯡꯗꯣꯛꯆꯔꯤ ꯑꯃꯁꯨꯡ ꯏꯀꯥꯏ ꯈꯨꯝꯅꯕ ꯎꯠꯆꯔꯤ꯫ ꯑꯗꯨꯒ ꯑꯩꯈꯣꯏ ꯁꯥꯔꯗ ꯑꯔꯣꯏꯕ ꯑꯣꯏꯅ ꯍꯟꯗꯛꯀꯤ ꯃꯇꯥꯡꯁꯤꯗ ꯑꯔꯣꯏꯕ ꯑꯣꯏꯅ ꯂꯥꯛꯆꯅꯤꯡꯉꯝꯕꯁꯦ, ꯍꯟꯗꯛꯀꯤ ꯏꯂꯦꯛꯁꯟꯒꯤ ꯃꯑꯣꯡꯁꯤꯗ ꯚꯥꯏꯂꯦꯟꯠ ꯑꯣꯏꯕ, ꯌꯥꯝ ꯀꯥ ꯍꯦꯟꯅ ꯄ꯭ꯔꯤꯄꯣꯜꯒꯤ ꯃꯇꯝꯗꯁꯨ ꯄ꯭ꯔꯤꯄꯣꯜ ꯚꯥꯏꯂꯦꯟꯁ ꯃꯌꯥꯝ ꯑꯃ ꯊꯣꯛꯄ, ꯑꯗꯨꯒ ꯄꯣꯜ ꯃꯅꯨꯡꯗꯁꯨ, ꯋꯤꯗꯤꯟ ꯗ ꯄꯣꯜ, ꯚꯥꯏꯂꯦꯟꯁꯀꯤ ꯊꯧꯗꯣꯛ ꯃꯌꯥꯝ ꯑꯃ ꯊꯣꯛꯄ, ꯉꯁꯤ ꯃꯤ ꯁꯤꯔꯦ꯫ ꯁꯤꯕꯗꯨꯒꯤ ꯃꯇꯥꯡꯗ ꯑꯩꯈꯣꯏꯒꯤ ꯏꯂꯦꯛꯁꯟꯒꯤ ꯑꯦꯖꯦꯟꯠꯅ ꯏꯂꯦꯛꯁꯟꯒꯤ ROꯗ ꯑꯩꯈꯣꯏ ꯋꯥꯀꯠꯄꯒꯤ ꯆꯦꯔꯣꯜ ꯑꯃꯁꯨ ꯑꯩꯈꯣꯏ ꯐꯪꯉꯤ꯫ ꯑꯗꯨꯒ ꯃꯁꯤꯗ ꯅꯠꯇꯅ ꯌꯨꯝ ꯀꯩ ꯃꯩ ꯊꯥꯕ, ꯌꯨꯝ ꯀꯩ ꯊꯨꯒꯥꯏꯕ, ꯌꯥꯎꯅ ꯒꯥꯔꯤ ꯊꯨꯒꯥꯏꯕ, ꯃꯈꯜ ꯃꯌꯥꯝ ꯑꯃꯒꯤ ꯑꯩꯈꯣꯏ ꯚꯥꯏꯂꯦꯟꯁ ꯊꯣꯛꯄ, ꯃꯁꯤꯒꯤ ꯃꯊꯛꯇ ꯑꯩꯈꯣꯏꯒꯤ ꯐꯣꯔꯁ ꯚꯣꯇꯤꯡ ꯇꯧꯋꯦ ꯍꯥꯏꯕꯒꯤ ꯀꯝꯄ꯭ꯂꯦꯟ ꯃꯌꯥꯝ ꯑꯃ ꯀꯦꯟꯗꯤꯗꯦꯠꯀꯤ ꯃꯥꯏꯀꯩꯗꯒꯤ ꯂꯥꯛꯄ, ꯁ꯭ꯋꯥꯏꯗ ꯂꯩꯕ ꯚꯥꯏꯂꯦꯟꯁꯀꯤ ꯐꯦꯛꯇꯔꯁꯦ ꯑꯩꯈꯣꯏ ꯁꯥꯔꯅ ꯀꯃꯥꯏꯅ ꯌꯦꯡꯕꯤ? ꯃꯤꯅꯥꯁ, ꯑꯩꯈꯣꯏꯒꯤ ꯍꯟꯗꯛ ꯄꯥꯡꯊꯣꯛꯂꯤꯕ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯃꯤꯈꯜ ꯑꯁꯦ, ꯃꯁꯤ ꯃꯃꯥꯡꯗ ꯊꯦꯡꯅꯈꯤꯕ, ꯑꯩꯈꯣꯏꯅ ꯎꯈꯤꯕ ꯑꯗꯨꯝꯕ ꯃꯤꯈꯜ ꯑꯃꯠꯇꯒ ꯃꯥꯟꯅꯗꯕ, ꯌꯥꯝꯅ ꯁꯥꯊꯤꯕ, ꯗꯤꯃꯣꯀ꯭ꯔꯦꯁꯤꯒꯤ ꯄꯨꯔꯥ ꯑꯣꯟꯅ ꯇꯩꯅꯕ ꯃꯑꯣꯡꯗ ꯆꯠꯊꯔꯛꯄ ꯑꯗꯨꯝꯕ ꯃꯈꯜꯒꯤ ꯃꯤꯈꯜ ꯑꯃꯅꯤ꯫ ꯑꯗꯨꯅ ꯃꯁꯤꯒꯤ ꯑꯁꯤꯒꯨꯝꯕ ꯃꯈꯜꯒꯤ ꯀꯩꯅꯣꯗ ꯑꯩꯈꯣꯏꯒꯤ ꯚꯥꯏꯂꯦꯟꯁꯅ ꯊꯜꯂꯕ ꯑꯗꯨꯒꯨꯝꯕ ꯃꯤꯍꯥꯠ ꯃꯤꯄꯨꯟ, ꯅꯣꯡꯃꯩ ꯀꯥꯞꯅꯕ, ꯅꯨꯡ ꯂꯪꯅꯕ, ꯌꯨꯝ ꯃꯩ ꯊꯥꯅꯕ, ꯃꯤ ꯐꯨꯅꯕ, ꯃꯤ ꯀꯤꯗꯅꯦꯞ ꯇꯧꯕ, ꯁꯤꯒꯨꯝꯕꯒꯤ ꯊꯧꯗꯣꯛ ꯃꯌꯥꯝꯁꯦ ꯃꯁꯤ ꯑꯩꯈꯣꯏꯅ ꯊꯣꯔꯛꯄ ꯌꯥꯏ ꯍꯥꯏꯗꯅ ꯑꯩꯈꯣꯏꯗ ꯏꯁꯥꯗ ꯐꯤꯌꯔ ꯑꯃ ꯄꯣꯛꯇꯅ ꯑꯩꯈꯣꯏꯅ ꯌꯥꯝꯅ ꯃꯥꯡꯖꯧꯅꯅ ꯑꯩꯈꯣꯏꯒꯤ ꯃꯃꯤ ꯇꯤꯚꯤꯗ ꯕꯦꯇꯜ ꯐꯣꯔ ꯃꯅꯤꯄꯨꯔ 2022 ꯍꯥꯏꯗꯅ ꯑꯩꯈꯣꯏꯒꯤ ꯂꯥꯁ ꯏꯌꯔ 2021ꯒꯤ August, May, June, July, June July ꯑꯗꯨꯋꯥꯏꯗꯒꯤ ꯑꯩꯈꯣꯏꯅ ꯁꯤꯔꯤꯁꯁꯦ ꯆꯠꯊꯕ ꯍꯧꯔꯛꯈ꯭ꯔꯕꯅꯦꯕ꯫ ꯑꯍꯥꯟꯕ ꯑꯗꯨꯒꯤ ꯃꯇꯝꯗꯨꯗ ꯃꯤꯔꯥꯖꯅ ꯑꯗꯨꯝ ꯑꯦꯡꯀꯔ ꯑꯣꯏꯔꯒ ꯆꯠꯊꯔꯛꯈꯤꯕ ꯑꯗꯨꯝꯕ ꯑꯩꯈꯣꯏꯒꯤ ꯕꯦꯇꯜ ꯐꯣꯔ ꯃꯅꯤꯄꯨꯔ 2022ꯒꯤ ꯗꯥꯏꯂꯣꯒ ꯁꯤꯔꯤꯁ ꯑꯁꯤꯗ ꯑꯗꯨꯝ ꯑꯗꯨꯋꯥꯏꯗꯒꯤ ꯍꯧꯅ ꯑꯗꯨꯝ ꯃꯃꯤ ꯇꯥꯈ꯭ꯔꯕꯅꯦꯕ꯫ ꯃꯇꯝꯗꯨꯗ ꯑꯩꯈꯣꯏꯒꯤ ꯑꯟꯗ꯭ꯔꯣ ꯀꯦꯟꯗ꯭ꯔꯗ ꯑꯃꯁꯨꯡ ꯍꯩꯔꯣꯛꯇ ꯌꯥꯝꯅ ꯑꯄꯤꯛ ꯑꯄꯤꯛꯄ ꯑꯩꯈꯣꯏꯒꯤ ꯁꯤꯝꯇꯣꯝ ꯑꯣꯏꯕ ꯍꯥꯏꯇꯥꯔꯦꯅꯦ, ꯑꯁꯤꯒꯨꯝꯕ ꯉꯁꯤ ꯑꯩꯈꯣꯏꯅ ꯎꯔꯤꯕ ꯚꯥꯏꯑꯣꯂꯦꯟꯁ ꯃꯌꯥꯝꯁꯤꯒꯤ ꯁꯤꯝꯇꯣꯃꯦꯇꯤꯛ ꯑꯣꯏꯕ ꯑꯗꯨꯝꯕ ꯏꯟꯁꯤꯗꯦꯟ ꯃꯆꯥ ꯃꯆꯥ ꯃꯌꯥꯝ ꯑꯃ ꯑꯩꯈꯣꯏꯅ ꯑꯗꯨꯗꯒꯤ ꯎꯕ ꯍꯧꯈ꯭ꯔꯕꯅꯦꯕ꯫ ꯑꯗꯨꯅ ꯍꯟꯗꯛꯀꯤ ꯃꯤꯈꯜꯁꯤꯗꯤ ꯌꯥꯝꯅ ꯚꯥꯏꯑꯣꯂꯦꯟꯁꯅ ꯊꯜꯂꯕ ꯑꯁꯤꯒꯨꯝꯕ ꯃꯤꯍꯥꯠ ꯃꯤꯄꯨꯟꯅ ꯑꯗꯨꯝꯕ ꯀꯌꯥ ꯑꯃ ꯂꯩ, ꯕ꯭ꯂꯗ ꯑꯦꯟ ꯒꯣꯔ ꯑꯗꯨꯝꯕ ꯌꯥꯎꯕ ꯃꯤꯈꯜ ꯑꯣꯏꯔꯛꯄ ꯌꯥꯏ ꯍꯥꯏꯕꯁꯦ ꯃꯇꯝꯗꯨꯗꯒꯤ ꯍꯧꯅ ꯑꯗꯨꯝ ꯂꯩꯈ꯭ꯔꯕꯅꯤ꯫ ꯑꯗꯨꯅ ꯑꯩꯈꯣꯏꯅ ꯌꯥꯝꯅ ꯃꯥꯡꯖꯧꯅꯅ ꯃꯅꯤꯄꯨꯔ ꯒꯚꯔꯟꯃꯦꯟꯠꯅ ꯑꯩꯈꯣꯏꯒꯤ ꯒꯟ ꯂꯥꯏꯁꯦꯟꯁ, ꯂꯥꯏꯁꯦꯟꯁ ꯒꯟ ꯃꯌꯥꯝꯁꯦ ꯂꯧꯈꯠꯅꯅꯕ, ꯄꯤꯛꯑꯞ ꯇꯧꯅꯕ, ꯀꯂꯦꯛ ꯇꯧꯅꯅꯕꯒꯤ ꯃꯈꯣꯏ ꯑꯣꯔꯗꯔ ꯊꯣꯛꯇ꯭ꯔꯤꯉꯩ ꯃꯥꯡꯖꯧꯅꯅ ꯑꯩꯈꯣꯏꯅ ꯍꯥꯟꯅꯅ ꯁꯤꯗꯩꯁꯤꯗ ꯅꯪꯅ ꯑꯗꯨꯝ ꯍꯥꯏꯈꯤꯕ ꯋꯥꯐꯝꯗꯨꯅꯦ, ꯅꯤꯡꯁꯤꯡꯈ꯭ꯔꯕ ꯀꯩꯅꯣ ꯂꯩꯈ꯭ꯔꯕꯗꯨꯅꯦꯕ꯫ ꯑꯩꯈꯣꯏꯅ ꯍꯥꯟꯅꯅ ꯋꯥꯔꯟ ꯇꯧꯈ꯭ꯔꯕꯅꯦꯕ꯫ ꯑꯗꯨꯅ ꯑꯗꯨꯒꯤ ꯃꯇꯝꯗꯨꯗꯒꯤ ꯍꯧꯅ ꯑꯩꯈꯣꯏꯅ ꯆꯤꯡꯅꯔꯒ ꯂꯥꯛꯄꯅꯤ꯫ ꯑꯗꯨ ꯉꯁꯤꯗꯤ ꯗꯤꯃꯣꯀ꯭ꯔꯦꯁꯤꯒꯤ ꯆꯠꯅ ꯀꯥꯡꯂꯣꯟ ꯄꯨꯝꯅꯃꯛꯀꯤ, ꯀꯔꯤ ꯍꯥꯏꯅꯤ, ꯑꯣꯟꯅ ꯇꯩꯅꯕꯗ ꯉꯁꯤꯒꯤ ꯑꯩꯈꯣꯏꯒꯤ ꯀꯩꯅꯣꯁꯦ, ꯃꯤꯈꯜꯁꯦ ꯄꯨꯔꯥ ꯀꯩꯅꯣ ꯍꯥꯏꯅꯤ, ꯀꯔꯤ ꯍꯥꯏꯅꯤ, ꯗꯤꯃꯣꯀ꯭ꯔꯦꯁꯤꯗꯒꯤ ꯑꯩꯈꯣꯏꯒꯤ ꯄꯨꯔꯥ ꯚꯥꯏꯑꯣꯂꯦꯟꯁꯅ ꯊꯜꯂꯕ ꯑꯗꯨꯝꯕ ꯀꯩꯅꯣ ꯃꯈꯜꯒꯤ ꯊꯕꯛ ꯑꯃ ꯑꯣꯏꯔꯛꯂꯦ꯫ ꯁꯥꯔ, ꯃꯈꯥ ꯇꯥꯕ ꯑꯩꯈꯣꯏ ꯔꯤꯄꯣꯔꯇꯤꯡꯁꯦ ꯑꯩꯈꯣꯏ ꯚꯤꯗꯤꯑꯣ ꯖꯔꯅꯦꯂꯤꯁ ꯑꯩꯈꯣꯏ ꯏꯌꯥꯝꯕ ꯂꯥꯏꯀꯥꯟꯇ ꯑꯃꯁꯨꯡ ꯑꯩꯈꯣꯏ ꯏꯌꯥꯝꯕ ꯖꯣꯔꯖ ꯁꯔꯃ ꯑꯅꯤꯒꯤ ꯃꯥꯏꯀꯩꯗꯒꯤ ꯍꯧꯖꯤꯛ ꯃꯈꯥ ꯇꯥꯕ ꯂꯥꯏꯚ ꯀꯃꯦꯟꯇꯔꯤ ꯑꯃꯈꯛ ꯂꯥꯛꯏ꯫ Okay, okay, okay. ꯃꯔꯛꯁꯤꯗ ꯑꯩꯈꯣꯏ, ꯃꯔꯛꯁꯤꯗ ꯑꯩ ꯁꯥꯔ ꯚꯥꯔꯠꯇ ꯑꯃꯨꯛ ꯂꯥꯛꯆꯒꯦ꯫ ꯌꯥꯝ ꯃꯔꯨꯑꯣꯏꯕ ꯋꯥꯐꯝ ꯃꯌꯥꯝ ꯑꯃ ꯐꯣꯡꯗꯣꯛꯄꯤꯔꯦ꯫ ꯑꯩ ꯁꯥꯔ ꯚꯥꯔꯠꯇ ꯂꯥꯛꯆꯗ꯭ꯔꯤꯉꯩꯗ ꯑꯩꯅ ꯑꯩꯈꯣꯏ ꯁꯥꯔ ꯕ꯭ꯔꯣꯖꯦꯟꯗ꯭ꯔꯣꯗ ꯂꯥꯛꯆꯅꯤꯡꯉꯝꯕ ꯋꯥꯐꯝ ꯑꯃꯅ, ꯉꯁꯥꯏ ꯃꯃꯤ ꯇꯤꯚꯤꯒꯤ ꯕꯦꯇꯜ ꯐꯣꯔ ꯃꯅꯤꯄꯨꯔꯒꯤ ꯁꯦꯔꯤꯁ ꯑꯃꯈꯛ ꯑꯩꯈꯣꯏ ꯁꯦꯟꯆꯨꯔꯤ ꯀ꯭ꯔꯣꯁ ꯇꯧꯈ꯭ꯔꯦ ꯑꯩꯈꯣꯏꯒꯤ ꯃꯁꯤꯡꯁꯦ ꯆꯥꯎꯔꯥꯛꯅ꯫ ꯑꯗꯨꯒ ꯑꯩꯈꯣꯏ ꯃꯁꯤꯗ ꯁ꯭ꯄꯦꯁꯦꯜ ꯏꯗꯤꯁꯟ ꯍꯥꯏꯗꯅ ꯑꯥꯎꯠꯗꯣꯔ ꯑꯩꯈꯣꯏ ꯁꯣ ꯈꯔꯁꯨ ꯇꯧꯈ꯭ꯔꯦ꯫ ꯑꯗꯨꯒ ꯂꯥꯏꯕꯛ ꯐꯕꯗꯒꯤ ꯃꯅꯤꯄꯨꯔ ꯃꯤꯌꯥꯝꯅ ꯄꯥꯝꯕꯤꯕꯗꯒꯤ ꯍꯥꯏꯇꯥꯔꯦ, ꯑꯩꯈꯣꯏ ꯐ꯭ꯌꯨ ꯂꯥꯛꯁ ꯀ꯭ꯔꯣꯁ ꯇꯧꯕ, ꯑꯗꯨꯒ ꯃꯌꯥꯝꯅ ꯌꯥꯝ ꯄꯥꯝꯅ ꯌꯦꯡꯅꯈꯤꯕ ꯁꯣ ꯃꯌꯥꯝ ꯑꯃꯁꯨ ꯌꯥꯎꯈ꯭ꯔꯦ꯫ ꯃꯁꯤꯒꯤ ꯑꯩꯈꯣꯏ ꯃꯅꯤꯄꯨꯔꯒꯤ ꯍꯟꯗꯛꯀꯤ 12ꯁꯨꯕ ꯃꯅꯤꯄꯨꯔ ꯕꯤꯙꯥꯟ ꯁꯚꯥ ꯏꯂꯦꯛꯁꯟꯒꯤ ꯕꯦꯇꯜ ꯐꯣꯔ ꯃꯅꯤꯄꯨꯔ ꯍꯥꯏꯗꯅ ꯑꯩꯈꯣꯏꯅ ꯃꯤꯡꯊꯣꯟꯖꯔꯤꯕ ꯏꯂꯦꯛꯁꯟꯁꯤꯗ ꯃꯃꯤ ꯇꯤꯚꯤꯒꯤ ꯑꯣꯏꯅ ꯄꯤꯈꯤꯕ ꯑꯦꯐꯔꯠ ꯑꯃꯁꯨꯡ ꯀꯣꯚꯔꯦꯖꯁꯦ ꯑꯩꯈꯣꯏ ꯊ꯭ꯔꯨ ꯅ꯭ꯌꯨꯁ ꯑꯗꯨꯒ ꯊ꯭ꯔꯨ ꯗꯥꯏꯂꯣꯒ ꯑꯩꯈꯣꯏ ꯑꯣꯖꯥꯅ ꯀꯃꯥꯏꯅ ꯌꯦꯡꯕꯤ? ꯃꯤꯔꯥꯖ, ꯑꯩꯈꯣꯏꯅ ꯉꯁꯤꯒꯤ ꯑꯩꯈꯣꯏꯅ ꯎꯔꯤꯕ ꯚꯥꯏꯑꯣꯂꯦꯟꯁꯅ ꯊꯜꯂꯕ ꯑꯁꯤꯒꯨꯝꯕ ꯑꯩꯈꯣꯏꯒꯤ ꯏꯂꯦꯛꯇꯣꯔꯦꯜ ꯀꯩꯅꯣꯁꯦ, ꯑꯩꯈꯣꯏꯒꯤ ꯄ꯭ꯔꯣꯁꯦꯁꯁꯦ, ꯃꯁꯤ ꯑꯣꯏꯍꯟꯗꯅꯕ ꯑꯩꯈꯣꯏ ꯂꯩꯕꯥꯛ ꯃꯤꯌꯥꯝꯗ ꯍꯥꯏꯇꯥꯔꯦꯅꯦ, ꯑꯩꯈꯣꯏ ꯏꯂꯦꯛꯇꯣꯔꯦꯠ ꯑꯣꯏꯔꯤꯕ ꯃꯅꯤꯄꯨꯔꯒꯤ ꯃꯤꯌꯥꯝꯗ ꯑꯃꯁꯨꯡ ꯑꯩꯈꯣꯏꯒꯤ ꯏꯂꯦꯛꯁꯟ ꯑꯁꯤꯗ ꯑꯩꯈꯣꯏ ꯀꯦꯟꯗꯤꯗꯦꯠ ꯑꯣꯏꯅ ꯆꯣꯡꯊꯣꯛꯄꯤꯔꯤꯕ, ꯃꯤꯌꯥꯝꯒꯤ ꯃꯤꯍꯨꯠ ꯑꯣꯏꯒꯅꯤ ꯍꯥꯏꯅ ꯆꯣꯡꯊꯣꯛꯄꯤꯔꯤꯕ ꯃꯤꯑꯣꯏꯁꯤꯡ ꯃꯌꯥꯝ ꯄꯨꯝꯅꯃꯛꯁꯦ ꯑꯩꯈꯣꯏ ꯂꯣꯏꯅꯃꯛ ꯋꯥꯈꯜ ꯇꯥꯃꯤꯟꯅꯁꯤ꯫ ꯑꯩꯈꯣꯏ ꯆꯞ ꯆꯥꯕ ꯗꯦꯃꯣꯀ꯭ꯔꯦꯁꯤꯒꯤ ꯋꯥꯍꯟꯊꯣꯛꯇꯨ ꯂꯩꯅ ꯑꯩꯈꯣꯏ ꯃꯤꯈꯜꯁꯤ, ꯀꯩꯅꯣꯁꯤ ꯃꯥꯌꯣꯛꯃꯤꯟꯅꯁꯤ ꯍꯥꯏꯕꯒꯤ ꯑꯗꯨꯝꯕꯒꯤ ꯃꯦꯁꯦꯖ ꯃꯌꯥꯝ ꯑꯃ ꯐꯪꯅꯅꯕ, ꯄꯤꯅꯅꯕ, ꯑꯗꯨ ꯑꯩꯈꯣꯏ ꯃꯌꯥꯝꯁꯦ ꯋꯥꯈꯜ ꯇꯥꯃꯤꯟꯅꯅꯕ ꯍꯥꯏꯗꯅ ꯃꯁꯤꯒꯤ ꯁꯤꯔꯤꯖ ꯆꯠꯊꯔꯛꯄꯁꯤꯗ ꯑꯗꯨ ꯑꯩꯈꯣꯏꯒꯤ ꯃꯗꯨꯒꯤ ꯑꯦꯐꯔꯠꯇꯨ ꯇꯁꯦꯡꯅ ꯍꯧꯖꯤꯛ ꯑꯩꯈꯣꯏ ꯄꯨꯔꯥ ꯐ꯭ꯔꯨꯠꯐꯨꯜ ꯑꯣꯏꯗꯦ ꯍꯥꯏꯅ ꯑꯩ ꯈꯜꯂꯦꯕ꯫ ꯑꯣꯏꯗꯦꯕ, ꯁꯦꯡꯅ ꯍꯥꯏꯔꯕꯗꯤ꯫ ꯑꯩꯈꯣꯏꯅ ꯑꯁꯨꯛꯀꯤ ꯃꯇꯤꯛ ꯄꯦꯅꯦꯂꯤꯁ ꯃꯌꯥꯝ ꯑꯃ, ꯒ꯭ꯌꯥꯟ ꯇꯥꯔꯕ, ꯑꯗꯒꯤ ꯂꯥꯏꯔꯤꯛ ꯂꯥꯏꯁꯨ ꯍꯩꯔꯕ, ꯋꯥꯈꯜ ꯂꯩꯔꯕ ꯑꯗꯨꯒꯨꯝꯕ ꯄꯦꯅꯦꯂꯤꯁ ꯇꯣꯉꯥꯟ ꯇꯣꯉꯥꯟꯕ ꯃꯌꯥꯝ ꯑꯃ ꯑꯩꯈꯣꯏ ꯃꯅꯤꯄꯨꯔꯗ ꯂꯩꯔꯤꯕ ꯃꯤꯑꯣꯏ ꯈꯛꯇ ꯅꯠꯇꯅ, ꯏꯚꯟ ꯐꯣꯔꯦꯟ ꯀꯟꯇ꯭ꯔꯤꯁꯤꯡꯗ ꯂꯩꯔꯤꯕ ꯃꯅꯤꯄꯨꯔ ꯃꯆꯥ ꯃꯌꯥꯝ ꯑꯃ ꯑꯩꯈꯣꯏ ꯂꯥꯏꯔꯤꯛ ꯂꯥꯏꯁꯨ ꯍꯩꯅ ꯇꯣꯉꯥꯟ ꯇꯣꯉꯥꯟꯕ ꯊꯕꯛ, ꯗꯥꯏꯁꯄꯣꯔꯥ ꯁꯦꯔꯤꯁꯇ ꯌꯦꯁ, ꯍꯥꯞꯇꯅ꯫ ꯑꯗꯨꯅꯤ, ꯃꯅꯤꯄꯨꯔꯤ ꯗꯥꯏꯁꯄꯣꯔꯥ ꯃꯌꯥꯝ ꯑꯃ ꯇꯣꯉꯥꯟ ꯇꯣꯉꯥꯟꯕ USꯇꯒꯤ, ꯀꯦꯅꯥꯗꯥꯗꯒꯤ, ꯑꯣꯁꯇ꯭ꯔꯦꯂꯤꯌꯥꯗꯒꯤ, ꯁꯥꯎꯠ ꯀꯣꯔꯤꯌꯥ, ꯑꯁꯤꯒꯨꯝꯕ ꯃꯌꯥꯝꯁꯤ ꯇꯧꯗꯅ ꯃꯈꯣꯏ ꯃꯌꯥꯝꯅꯃꯛꯇ ꯃꯥꯒꯤ ꯃꯥꯒꯤ ꯃꯈꯣꯏ ꯃꯈꯣꯏꯅ ꯂꯩꯔꯤꯕ ꯂꯩꯕꯥꯛꯁꯤꯡꯗꯨꯗ ꯏꯂꯦꯛꯁꯟ ꯑꯁꯤ ꯀꯝꯗꯧꯅ ꯆꯠꯊꯕꯒꯦ ꯍꯥꯏꯕꯗꯨ ꯑꯩꯈꯣꯏ ꯃꯅꯤꯄꯨꯔ ꯃꯤꯌꯥꯝꯗ ꯈꯪꯍꯟꯁꯤ ꯍꯥꯏꯗꯅ ꯃꯈꯣꯏꯒꯤ ꯄꯥꯎꯗꯝ ꯀꯌꯥ ꯑꯃꯁꯨ ꯄꯤꯔꯕꯅꯤ꯫ ꯑꯗꯣ ꯑꯩꯈꯣꯏ ꯃꯌꯥꯝꯁꯦ ꯚꯥꯞ ꯇꯥꯃꯤꯟꯅꯁꯤ, ꯋꯥꯈꯜ ꯇꯥꯃꯤꯟꯅꯁꯤ ꯍꯥꯏꯕꯅꯤ꯫ ꯑꯗꯨꯅ ꯃꯁꯤꯗꯩꯁꯤꯗ ꯃꯅꯤ ꯄꯥꯋꯔ, ꯃꯁꯜ ꯄꯥꯋꯔ, ꯑꯗꯨꯒ ꯁꯤꯒꯨꯝꯕ ꯑꯟꯐꯦꯌꯔ ꯑꯦꯅꯤ ꯀꯥꯏꯟ ꯑꯣꯐ ꯃꯦꯊꯠꯁꯦ ꯁꯤꯖꯤꯟꯅꯔꯒꯨꯝꯁꯤ ꯍꯥꯏꯕꯒꯤ ꯃꯦꯁꯦꯖꯁꯦ ꯑꯩꯈꯣꯏ ꯄꯤꯅꯕ ꯍꯣꯠꯅꯖꯕꯅꯤ꯫ ꯑꯗꯨ ꯃꯦꯁꯦꯖꯁꯦ ꯌꯧꯕ꯭ꯔꯥ ꯌꯧꯗꯕ꯭ꯔꯥ ꯍꯥꯏꯕꯁꯦ ꯑꯩꯈꯣꯏ ꯈꯪꯗ꯭ꯔꯦꯕ꯫ ꯑꯗꯨ ꯉꯁꯤꯗꯤ, ꯉꯁꯤ ꯑꯩꯈꯣꯏꯅ ꯎꯔꯤꯕ ꯃꯤꯈꯜꯁꯤꯗꯤ ꯂꯣꯏꯔꯦ ꯍꯥꯏꯇꯥꯔꯦ꯫ ꯃꯁꯤꯗꯤ ꯄꯨꯔꯥ ꯗꯦꯃꯣꯀ꯭ꯔꯦꯁꯤ ꯑꯦꯟ ꯀꯝꯄ꯭ꯂꯤꯠꯂꯤ, ꯀꯔꯤ ꯍꯥꯏꯅꯤ, ꯑꯣꯟꯅ ꯇꯩꯅꯕ, ꯇꯣꯇꯦꯜꯂꯤ, ꯀꯔꯤ ꯍꯥꯏꯅꯤ, ꯌꯥꯝꯅ ꯀꯦꯑꯣꯇꯤꯛ ꯑꯣꯏꯕ, ꯑꯗ ꯃꯅꯤ ꯄꯥꯋꯔ, ꯃꯁꯜ ꯄꯥꯋꯔ, ꯑꯁꯤꯗꯩꯗ ꯂꯩꯕ ꯄꯥꯋꯔꯁꯤ ꯄꯥꯏꯗ ꯌꯥꯗꯦ ꯍꯥꯏꯗꯅ, by hook or by crook, ꯅꯝꯐꯨ ꯍꯥꯐꯨꯗ ꯑꯩꯈꯣꯏ ꯇꯧꯗꯕ ꯌꯥꯗꯦ꯫ ꯃꯤꯌꯥꯝꯁꯤ ꯑꯩꯈꯣꯏ ꯅꯝꯗꯅ ꯑꯩꯈꯣꯏꯒꯤ ꯄꯥꯔꯇꯤꯗ ꯑꯩꯈꯣꯏꯒꯤ ꯀꯦꯟꯗꯤꯗꯦꯠ ꯚꯣꯠ ꯄꯤꯍꯟꯒꯅꯤ꯫ ꯑꯗꯨꯒ ꯌꯥꯗ꯭ꯔꯒꯅ, ꯄꯤꯌꯨ ꯌꯥꯗ꯭ꯔꯒꯅ ꯃꯈꯣꯏꯒꯤ ꯃꯌꯨꯝ ꯃꯩ ꯊꯥꯒꯅꯤ, ꯀꯤꯍꯟꯒꯅꯤ, ꯅꯣꯡꯃꯩ ꯀꯥꯞꯁꯤꯟꯒꯅꯤ, ꯑꯗꯩ ꯐꯨꯒꯅꯤ, ꯃꯄꯥꯟ ꯊꯣꯛꯍꯜꯂꯣꯏ ꯍꯥꯏꯕ ꯑꯁꯤꯒꯨꯝꯕ, ꯀꯔꯤ ꯍꯥꯏꯅꯤ, ꯑꯉꯛꯄ ꯐꯪꯂꯕ, ꯀꯔꯤ ꯍꯥꯏꯅꯤ, ꯂꯣ ꯑꯦꯟ ꯑꯣꯔꯗꯔ ꯂꯩꯇꯕ ꯑꯗꯨꯝꯕꯒꯤ ꯐꯤꯕꯝ ꯌꯥꯝ ꯁꯥꯊꯤꯕ ꯍꯥꯏꯇꯥꯔꯦꯅꯦ꯫ ꯑꯗꯨꯝꯕ ꯐꯤꯕꯝ ꯑꯃꯒꯤ ꯑꯗꯨꯒꯤ ꯁꯤꯆꯨꯋꯦꯁꯟꯗꯣ ꯉꯁꯤ ꯑꯩꯈꯣꯏꯅ ꯎꯔꯦ꯫ ꯑꯗꯨꯅ ꯑꯩꯈꯣꯏꯅ ꯍꯣꯠꯅꯖꯔꯛꯄ ꯑꯩꯈꯣꯏ ꯑꯦꯐꯔꯠꯇꯣ, ꯃꯗꯨꯒꯤ ꯐ꯭ꯔꯨꯠꯇꯣ ꯇꯁꯦꯡꯅꯃꯛ ꯑꯩꯈꯣꯏ ꯐꯪꯗꯦꯅ ꯂꯧꯏ꯫ ꯕꯠ ꯁ꯭ꯇꯤꯜ then, ꯑꯩꯈꯣꯏ, we cannot feel frustrated, we cannot feel disappointed, we have to continue our efforts being media persons. ꯑꯗꯨꯅ ꯑꯩꯈꯣꯏꯗꯤ ꯑꯩꯈꯣꯏ ꯃꯤꯌꯥꯝꯗ ꯃꯦꯁꯦꯖ ꯄꯤꯕꯒꯤ ꯊꯕꯛꯇꯤ ꯑꯗꯨꯝ ꯑꯩꯈꯣꯏ ꯆꯠꯊꯒꯅꯤ, ꯅꯍꯥꯛꯁꯨ ꯆꯠꯊꯒꯅꯤ, ꯑꯩꯁꯨ ꯆꯠꯊꯒꯅꯤ, ꯑꯩꯈꯣꯏ ꯇꯤꯝꯁꯦ ꯑꯗꯨꯝ ꯆꯠꯊꯗꯨꯅ ꯂꯩꯒꯅꯤ꯫ ꯃꯤꯌꯥꯝꯁꯦ ꯒ꯭ꯌꯥꯟ ꯍꯦꯛ ꯇꯥꯃꯤꯟꯅꯗ꯭ꯔꯤꯐꯥꯎ ꯑꯩꯈꯣꯏ ꯂꯦꯞꯇꯅ ꯑꯗꯨꯝ ꯍꯣꯠꯅꯒꯅꯤ ꯍꯥꯏꯅ ꯑꯩ ꯍꯥꯏꯕꯁꯦ ꯑꯩ Okay, thank you so much. ꯑꯩꯈꯣꯏ ꯁꯥꯔ ꯕ꯭ꯔꯣꯖꯦꯟꯗ꯭ꯔꯕꯨ ꯑꯃꯨꯛ ꯍꯟꯅ ꯉꯝꯈꯩ ꯂꯩꯇꯅ ꯊꯥꯒꯠꯆꯔꯤ꯫ ꯍꯦꯟꯅ ꯊꯥꯒꯠꯆꯅꯤꯡꯉꯤꯕꯗꯤ ꯑꯩꯈꯣꯏꯒꯤ ꯕꯦꯇꯜ ꯐꯣꯔ ꯃꯅꯤꯄꯨꯔꯗ, on the battle on the ground, ꯑꯗꯨꯒ on the news desk itself, ꯁꯤꯗ ꯑꯩꯈꯣꯏ ꯃꯃꯤ ꯇꯤꯚꯤꯒꯤ ꯁ꯭ꯇꯥꯐꯁꯤꯡꯅ ꯂꯧꯔꯤꯕ ꯔꯣꯜ, ꯑꯗꯨꯒ ꯑꯩꯈꯣꯏꯗ ꯄꯨꯛꯅꯤꯡ ꯍꯟꯊꯗꯅꯕ ꯑꯩꯈꯣꯏꯗ ꯄꯨꯛꯅꯤꯡ ꯊꯧꯒꯠꯄꯤꯕ, ꯑꯗꯨꯒ ꯑꯍꯦꯟꯕ ꯁ꯭ꯄꯤꯔꯤꯠ ꯃꯌꯥꯝ ꯑꯃ ꯍꯥꯞꯅꯕ ꯍꯣꯠꯄ, ꯏꯅꯣꯠ ꯍꯥꯞꯄꯤꯕꯒꯤꯗꯃꯛ ꯑꯩꯈꯣꯏ ꯑꯣꯖꯥꯕꯨ ꯉꯝꯈꯩ ꯂꯩꯇꯅ ꯊꯥꯒꯠꯆꯔꯤ꯫ ꯑꯃꯁꯨꯡ ꯂꯩꯔꯤꯕ ꯐꯤꯕꯝꯁꯤꯗ ꯑꯩꯈꯣꯏꯅ ꯂꯧꯔꯤꯕ ꯀꯟꯇ꯭ꯔꯤꯕ꯭ꯌꯨꯁꯟ ꯑꯁꯤ ꯇꯉꯥꯏ ꯐꯗꯅ ꯁꯣꯁꯥꯏꯇꯤ ꯑꯁꯤꯗ ꯂꯧꯗ ꯌꯥꯗ꯭ꯔꯕ ꯀꯟꯇ꯭ꯔꯤꯕ꯭ꯌꯨꯁꯟ ꯑꯃꯅꯤ꯫ ꯑꯗꯨꯒ ꯍꯥꯏꯔꯤꯕ ꯏꯂꯦꯛꯁꯟ ꯑꯁꯤꯒꯤ ꯔꯤꯄꯣꯔꯇꯤꯡꯒꯤ ꯂꯦꯚꯦꯜꯗꯒꯤ, then ꯑꯩꯈꯣꯏꯒꯤ ꯑꯦꯗꯤꯇꯣꯔꯤꯌꯦꯜ ꯚ꯭ꯌꯨ ꯑꯃ ꯄꯤꯅꯕ ꯍꯣꯠꯅꯕꯗ ꯃꯃꯤ ꯇꯤꯚꯤꯅ ꯂꯧꯔꯤꯕ ꯊꯧꯗꯥꯡ ꯑꯁꯤꯗ ꯑꯩꯈꯣꯏꯗ ꯍꯦꯟꯅ ꯄꯨꯛꯅꯤꯡ ꯑꯃꯗꯤ ꯊꯧꯅꯥ ꯍꯥꯞꯄꯤꯕꯒꯤꯗꯃꯛ ꯊꯥꯒꯠꯆꯔꯤ꯫ ꯑꯃꯁꯨꯡ ꯑꯩꯈꯣꯏ ꯑꯣꯖꯥꯅ ꯄꯤꯕꯤꯔꯤꯕ ꯊꯧꯅꯥ, ꯑꯗꯨꯒ ꯑꯣꯖꯥꯅ ꯄꯤꯕꯤꯔꯤꯕ ꯁ꯭ꯄꯤꯔꯤꯠ, ꯑꯣꯖꯥꯅ ꯊꯝꯕꯤꯔꯤꯕ ꯚꯦꯂꯨꯁ ꯑꯃꯗꯤ ꯏꯊꯤꯀꯦꯜ ꯄꯣꯏꯟꯠ ꯃꯌꯥꯝ ꯑꯁꯤꯗ ꯑꯩꯈꯣꯏ ꯃꯤꯠꯌꯦꯡ ꯊꯝꯕ ꯀꯥꯟꯗ ꯍꯣꯠꯅꯅꯕꯒꯤ ꯊꯧꯗꯥꯡ ꯑꯗꯨ ꯂꯧꯖꯒꯦ꯫ ꯃꯃꯤ ꯇꯤꯚꯤꯒꯤ ꯁ꯭ꯇꯥꯐꯁꯤꯡꯒꯤ ꯃꯥꯏꯀꯩꯗꯒꯤ ꯑꯣꯖꯥꯕꯨ ꯊꯥꯒꯠꯆꯔꯤ꯫ ꯃꯈꯥ ꯇꯥꯅ ꯑꯩꯈꯣꯏꯒꯤ, ꯑꯩ ꯁꯥꯔ ꯚꯥꯔꯠꯇ ꯂꯥꯛꯆꯒꯦ꯫ ꯁꯥꯔꯗ ꯂꯥꯛꯆꯅꯤꯡꯕꯁꯦ, ꯑꯩꯈꯣꯏ ꯌꯥꯝ ꯃꯔꯨ ꯑꯣꯏꯕ ꯀꯣꯏꯁꯟ ꯑꯃꯈꯛ ꯑꯩꯈꯣꯏ ꯑꯣꯖꯥ ꯕ꯭ꯔꯣꯖꯦꯟꯅ ꯊꯝꯕꯤꯔꯝꯃꯦ꯫ ꯑꯩꯈꯣꯏꯒꯤ ꯇꯣꯉꯥꯟ ꯇꯣꯉꯥꯟꯕ, ꯅꯣꯠ ꯖꯁ ꯃꯃꯤ ꯇꯤꯚꯤ ꯈꯛꯀꯤ ꯍꯥꯏꯖꯔꯔꯣꯏꯒꯦ, ꯃꯅꯤꯄꯨꯔꯗ ꯂꯩꯔꯤꯕ ꯑꯩꯈꯣꯏ ꯃꯦꯗꯤꯌꯥ ꯑꯣꯔꯒꯅꯥꯏꯖꯦꯁꯟ ꯃꯌꯥꯝ ꯑꯁꯤꯒꯤ ꯃꯥꯏꯀꯩꯗꯒꯤ ꯑꯦꯐꯔꯠ ꯑꯃꯈꯛ ꯄꯤꯔꯀꯥꯟꯗ ꯏꯁꯨꯁ ꯃꯌꯥꯝ ꯑꯃ ꯄꯨꯈꯠꯂꯛꯇꯅ, then different walks of lifeꯇ ꯂꯩꯕ ꯃꯤꯑꯣꯏ ꯃꯌꯥꯝ ꯑꯃ, ꯗꯥꯏꯁꯄꯣꯔꯥ ꯃꯌꯥꯝ ꯑꯃ, ꯑꯦꯀꯥꯗꯃꯤꯁꯤꯌꯟ ꯃꯌꯥꯝ ꯑꯃ, ꯁꯤꯚꯤꯜ ꯁꯣꯁꯥꯏꯇꯤ ꯂꯤꯗꯔ ꯃꯌꯥꯝ ꯑꯃ ꯄꯨꯔꯛꯑꯀꯥꯟꯗ ꯏꯁꯨ ꯃꯌꯥꯝ ꯑꯃꯗ ꯅꯩꯅꯕ, ꯑꯗꯨꯒ ꯚꯣꯠꯇ ꯄꯩꯁꯥ ꯂꯧꯕꯅꯆꯤꯡꯕ, ꯃꯁꯜ ꯄꯋꯥꯔꯒꯤ, ꯚꯥꯏꯑꯣꯂꯦꯟꯁꯀꯤ ꯑꯣꯏꯕ ꯊꯧꯗꯣꯛꯁꯦ ꯊꯣꯛꯇꯅꯕ ꯑꯦꯐꯔꯠ ꯃꯌꯥꯝ ꯑꯃ ꯄꯤꯕꯁꯦ ꯑꯩꯈꯣꯏ ꯂꯩꯈ꯭ꯔꯦ ꯃꯃꯥꯡꯒꯤ ꯇꯥꯡꯀꯛ ꯃꯌꯥꯝ ꯑꯃꯗ, ꯁꯥꯔ꯫ ꯑꯗꯣ ꯃꯁꯤꯒꯤ ꯃꯍꯩꯁꯤ ꯇꯁꯦꯡꯅ ꯐꯪꯉꯤꯕ꯭ꯔꯥ ꯍꯥꯏꯕꯁꯤꯗꯤ ꯑꯆꯧꯕ ꯀꯣꯏꯁꯟ ꯑꯃꯅꯤ꯫ ꯑꯗꯨꯅ ꯑꯩꯈꯣꯏ ꯑꯣꯖꯥꯅ ꯊꯝꯕꯤꯔꯝꯃꯤ, ꯑꯗꯨꯒ ꯑꯩꯈꯣꯏꯅ ꯄꯤꯔꯤꯕ ꯑꯦꯐꯔꯠꯁꯤꯒꯤ ꯃꯍꯩ ꯌꯥꯟꯗ꯭ꯔꯦ ꯍꯥꯏꯕ ꯌꯥꯝꯅ ꯅꯤꯡꯕ ꯀꯥꯏꯕ ꯋꯥꯍꯩ ꯑꯃꯁꯨ ꯐꯣꯡꯗꯣꯛꯄꯤꯔꯝꯃꯤ꯫ ꯑꯩꯈꯣꯏ ꯁꯥꯔꯅ ꯀꯃꯥꯏꯅ ꯌꯦꯡꯕꯤ ꯃꯁꯤ? ꯍꯧꯖꯤꯛꯀꯤ ꯌꯥꯝꯅ ꯐꯖꯕ ꯋꯥꯍꯪꯅꯤ, ꯃꯤꯔꯖ꯫ ꯑꯗꯨꯕꯨ ꯑꯩꯅ ꯄꯥꯎꯈꯨꯝꯁꯤ ꯗꯥꯏꯔꯦꯛꯂꯤ ꯄꯤꯖꯗ꯭ꯔꯤꯉꯩ ꯃꯃꯥꯡꯗ ꯑꯍꯥꯟꯕꯃꯛꯇꯗ ꯑꯩꯒꯤ ꯏꯌꯥꯝꯕ, ꯑꯩꯒꯤ ꯍꯦꯛ ꯅꯦꯛꯁ ꯐꯝꯃꯝꯕ ꯇꯥꯃꯣ ꯕ꯭ꯔꯣꯖꯦꯟꯁꯤ ꯑꯩꯈꯣꯏꯅ ꯌꯥꯝ ꯔꯦꯁꯄꯦꯛ ꯇꯧꯖꯕ, ꯃꯍꯥꯛꯁꯦ ꯑꯩꯈꯣꯏꯅ ꯇꯣꯞ ꯄꯔꯁꯟꯅꯦ, ꯃꯥꯁꯦ ꯇꯣꯞꯅꯦ ꯂꯧꯖꯩ꯫ ꯃꯃꯤ ꯇꯤꯚꯤꯒꯤꯗꯤ ꯃꯥꯁꯦ ꯑꯩꯈꯣꯏꯅ ꯇꯣꯞ ꯄꯔꯁꯟꯅꯤ꯫ ꯃꯥꯅ ꯍꯦꯛ ꯁꯖꯦꯁꯟ ꯇꯧꯕꯤꯕ, ꯑꯩꯈꯣꯏꯗ ꯑꯦꯗꯚꯥꯏꯁ ꯇꯧꯕꯤꯕꯁꯦ ꯌꯥꯝꯅ ꯑꯩꯈꯣꯏ ꯌꯥꯝ ꯅꯨꯡꯉꯥꯏꯖꯕ ꯍꯥꯏꯇꯥꯔꯦ꯫ ꯑꯗꯨꯅ ꯃꯍꯥꯛꯄꯨ ꯑꯩꯅ ꯌꯥꯝ ꯑꯦꯄ꯭ꯔꯤꯁꯤꯌꯦꯠ ꯇꯧꯖꯔꯤ ꯑꯍꯥꯟꯕꯃꯛꯇꯗ꯫ ꯁꯦꯀꯦꯟ ꯊꯤꯡꯗ ꯉꯁꯥꯏꯒꯤ ꯃꯃꯤ ꯇꯤꯚꯤꯒꯤ ꯁ꯭ꯇꯥꯐ ꯑꯅꯤꯈꯛ ꯁꯨꯃꯥꯏꯅ ꯉꯁꯤꯒꯤ ꯏꯂꯦꯛꯁꯟꯒꯤ ꯄꯣꯂꯤꯡꯗ ꯀꯣꯚꯔꯦꯖ ꯆꯠꯄ ꯃꯇꯝꯗ ꯁꯨꯃꯥꯏꯅ ꯃꯣꯕꯥꯏꯜ ꯐꯣꯟ ꯃꯨꯟꯕ ꯈꯣꯠꯄ ꯇꯧꯕꯗꯣ, ꯑꯗꯨꯒꯤ ꯅꯨꯡꯉꯥꯏꯇꯕ ꯊꯧꯗꯣꯛꯇꯣ ꯑꯩ ꯌꯥꯝꯅ, ꯑꯗꯨꯒꯤꯗꯃꯛꯇ ꯑꯩ ꯌꯥꯝ ꯅꯨꯡꯉꯥꯏꯇꯕ ꯐꯣꯡꯗꯣꯛꯆꯔꯤ꯫ ꯑꯗꯨꯒꯤ ꯑꯟꯐꯣꯔꯆꯨꯅꯦꯠ ꯏꯟꯁꯤꯗꯦꯟꯠꯇꯣ, ꯍꯥꯏꯔꯤꯕ ꯁ꯭ꯇꯥꯐꯁꯤꯡꯁꯦ ꯃꯈꯣꯏꯗꯤ ꯍꯦꯛ ꯀꯣꯚꯤꯗꯀꯤ ꯄꯦꯟꯗꯦꯃꯤꯛ ꯂꯥꯛꯄꯗꯒꯤ ꯂꯣꯛꯗꯥꯎꯟꯒꯤ ꯃꯅꯨꯡꯗ ꯑꯗꯨꯝ ꯃꯤꯌꯥꯝꯗ ꯁꯔꯚꯤꯁ ꯄ꯭ꯔꯣꯚꯥꯏꯗ ꯇꯧꯅꯕ ꯑꯗꯨꯝ ꯃꯈꯣꯏꯒꯤ ꯑꯗꯨꯝ ꯗꯦꯗꯤꯀꯦꯠ ꯇꯧꯔꯕ, ꯃꯃꯤ ꯇꯤꯚꯤꯒꯤꯗꯃꯛꯇ ꯁꯦꯀ꯭ꯔꯤꯐꯥꯏꯁ ꯇꯧꯔꯒ ꯂꯥꯛꯄ ꯑꯗꯨꯝꯕ ꯃꯤꯑꯣꯏꯅꯤ꯫ ꯑꯗꯨꯒ ꯍꯧꯖꯤꯛ ꯄꯣꯂꯤꯡꯗ ꯑꯩꯈꯣꯏꯅ ꯍꯧꯖꯤꯛꯀꯤ ꯏꯂꯦꯛꯁꯟꯒꯤ ꯀꯩꯅꯣꯁꯤ, ꯚꯣꯇꯤꯡ ꯃꯌꯥꯝ ꯇꯧꯔꯤ ꯃꯌꯥꯝꯁꯤ ꯀꯣꯚꯔꯦꯖꯀꯤꯗꯃꯛꯇ ꯃꯣꯏꯅ ꯇꯧꯖꯔꯤꯕ ꯋꯥꯖꯔꯤꯕ ꯃꯌꯥꯝꯗꯨꯒꯤ ꯃꯔꯛꯇ ꯑꯃꯨꯛ ꯃꯈꯣꯏꯗ ꯐꯨꯕ ꯑꯃꯁꯨꯡ ꯃꯈꯣꯏꯒꯤ ꯄꯣꯠ ꯃꯨꯟꯕꯤꯈꯤꯕꯗꯣ ꯌꯥꯝ ꯅꯨꯡꯉꯥꯏꯇꯕ ꯐꯣꯡꯗꯣꯛꯆꯔꯤ꯫ ꯑꯗꯨꯒ ꯍꯥꯏꯔꯤꯕ ꯄꯣꯠꯁꯤꯗ ꯑꯩꯈꯣꯏꯗ ꯇꯥꯛꯄꯗꯤ ꯉꯁꯥꯏꯒꯤ ꯀꯦꯟꯗꯤꯗꯦꯠ ꯑꯃꯒꯤ ꯂꯥꯏꯚ ꯏꯟꯇꯔꯚ꯭ꯌꯨ ꯂꯧꯔꯤꯉꯩꯗ ꯋꯥꯀꯔ ꯑꯇꯣꯞꯄꯅ ꯃꯨꯟꯈꯤꯕ, ꯃꯁꯤꯅ ꯑꯩꯈꯣꯏꯗ ꯏꯝꯄ꯭ꯂꯥꯏ ꯇꯧꯕꯗꯤ ꯉꯁꯥꯏꯒꯤ ꯃꯣꯏ ꯍꯥꯟꯅ ꯄ꯭ꯂꯥꯟ ꯇꯧꯕ ꯃꯥꯜꯂꯤ꯫ ꯍꯥꯏꯗꯤ ꯀꯦꯟꯗꯤꯗꯦꯠ ꯑꯃꯒ ꯀꯦꯟꯗꯤꯗꯦꯠ, ꯔꯥꯏꯚꯦꯂꯔꯤ ꯀꯦꯟꯗꯤꯗꯦꯠ ꯑꯃꯒ ꯁꯨꯃꯥꯏꯅ ꯃꯤꯌꯥꯝꯗ ꯃꯈꯣꯏꯒꯤ ꯃꯔꯝꯗ ꯀꯔꯤꯒꯨꯝꯕ ꯂꯥꯏꯚ ꯇꯦꯂꯤꯀꯥꯁꯀꯨꯝꯕ ꯇꯧꯕꯗ ꯃꯁꯤ ꯊꯤꯡꯁꯤ ꯍꯥꯏꯕꯒꯤ ꯀꯩꯅꯣ ꯃꯈꯣꯏꯗ ꯑꯗꯨꯝꯕ ꯄ꯭ꯂꯥꯟ ꯑꯃ ꯂꯩꯔꯝꯗꯧ ꯃꯥꯜꯂꯤ, ꯏꯂꯦꯛꯁꯟꯒꯤ ꯄ꯭ꯂꯥꯟ ꯑꯃ꯫ ꯃꯁꯤꯁꯨ ꯌꯥꯝꯅ ꯑꯩꯈꯣꯏ ꯃꯅꯥꯛ ꯅꯛꯄꯗ ꯂꯩꯔꯤꯕ ꯂꯣ ꯑꯦꯟꯐꯣꯔꯁꯃꯦꯟ ꯑꯦꯖꯦꯟꯁꯤꯁꯤꯡꯅ ꯑꯩꯈꯣꯏꯒꯤꯗꯃꯛꯇ ꯃꯇꯦꯡ ꯄꯥꯡꯕꯤꯗꯨꯅ ꯃꯥꯡꯈ꯭ꯔꯤꯕ ꯄꯣꯠ ꯆꯩꯁꯤꯡ, ꯍꯨꯔꯥꯟꯈ꯭ꯔꯤꯕꯁꯤꯡꯁꯦ ꯃꯁꯤ ꯔꯤꯀꯣꯚꯔ ꯇꯧꯅꯕ ꯑꯩꯅ ꯑꯄꯤꯜ ꯇꯧꯖꯔꯤ꯫ ꯑꯗꯨꯒ ꯃꯈꯥ ꯇꯥꯔꯛꯄ ꯑꯣꯏꯅ, ꯃꯤꯔꯖ, ꯍꯟꯗꯛꯀꯤ ꯐꯥꯔꯁ ꯐꯦꯁ ꯑꯃꯁꯨꯡ ꯁꯦꯀꯦꯟ ꯐꯦꯁꯀꯤ ꯏꯂꯦꯛꯁꯟꯁꯤ ꯑꯗꯨꯝ ꯏꯃꯥꯟ ꯃꯥꯟꯅꯩ꯫ ꯐꯥꯔꯁ ꯐꯦꯁꯁꯤ ꯑꯌꯥꯝꯕ almost 63% of the 60 Constituent Assemblyꯅꯤ꯫ More than 50% ꯍꯦꯟꯅ ꯄꯥꯡꯊꯣꯛꯈ꯭ꯔꯕꯅꯤ꯫ ꯑꯗꯨꯗꯩꯗ ꯆꯠꯊꯈ꯭ꯔꯤꯕ ꯃꯣꯗꯁ ꯑꯣꯄꯔꯦꯟꯗꯤ ꯑꯩꯈꯣꯏꯅ ꯎꯕ ꯃꯌꯥꯝꯗꯣ ꯑꯗꯨꯝ ꯐꯣꯂꯣ ꯑꯞ ꯇꯧꯔꯛꯀꯅꯤ ꯈꯟꯖꯩ꯫ ꯑꯗꯨꯒ ꯃꯁꯤꯗꯩꯗ ꯑꯩꯅ ꯑꯣꯕꯖꯔꯚ ꯇꯧꯕꯗ ꯄꯣꯠ ꯑꯅꯤ ꯑꯍꯨꯝꯗꯤ ꯐꯖꯅ ꯊꯣꯛꯂꯛꯏ꯫ ꯑꯍꯥꯟꯕꯗ, ꯍꯧꯕꯗꯒꯤ ꯑꯣꯏꯅ ꯐꯥꯔꯁ ꯐꯦꯁ, ꯁꯦꯀꯦꯟ ꯐꯦꯁꯇ, ꯁꯦꯀꯦꯟ ꯐꯦꯁꯇ ꯌꯦꯡꯉꯒꯗꯤ 92 ꯀꯟꯇꯦꯁ ꯇꯧꯗꯣꯔꯤꯕ ꯀꯦꯟꯗꯤꯗꯦꯠꯁꯤꯡꯁꯤꯗ ꯌꯥꯎꯔꯤꯕ ꯅꯨꯄꯤꯒꯤ ꯀꯦꯟꯗꯤꯗꯦꯠꯁꯦ ꯒ꯭ꯂꯣꯔꯤꯐꯥꯏꯗꯤ ꯌꯥꯝ ꯇꯧꯕ꯫ When it comes to representation, representationꯒꯤ ꯃꯇꯝꯁꯤꯗꯗꯤ ꯅꯨꯄꯤꯁꯤꯡꯁꯤꯅ ꯍꯧꯖꯤꯛ ꯒ꯭ꯔꯥꯎꯟꯗ ꯀꯟꯅ ꯆꯦꯜꯂꯤꯕ, ꯆꯣꯡꯖꯔꯤꯕꯁꯤꯁꯨ ꯅꯨꯄꯤꯁꯤꯡꯅꯤ꯫ ꯑꯗꯨꯕꯨ ꯅꯨꯄꯤ ꯔꯤꯄ꯭ꯔꯖꯦꯟꯇꯦꯁꯟ ꯁꯥꯔꯅ ꯍꯧꯖꯤꯛ ꯄꯨꯈꯠꯄꯤꯔꯤꯕꯁꯦ, ꯁꯤꯗ ꯆꯥꯡ ꯌꯥꯝ ꯅꯦꯝꯃꯤ꯫ ꯀꯔꯤ ꯍꯥꯏꯕꯤꯅꯤꯡꯉꯤ? ꯃꯥꯅꯦ, 92ꯗ ꯑꯣꯟꯂꯤ ꯇꯨ ꯋꯨꯃꯦꯟ ꯀꯦꯟꯗꯤꯗꯦꯠ ꯊꯣꯛꯂꯛꯄꯁꯦ ꯖꯦꯟꯗꯔ ꯕꯥꯌꯁ ꯂꯩꯔꯦꯕ꯫ ꯌꯦꯁ꯫ ꯑꯗꯨꯅ ꯉꯁꯥꯏꯒꯤ ꯁ꯭ꯄꯣꯔꯠꯁꯇ ꯃꯦꯔꯤ ꯀꯣꯝ ꯑꯩꯈꯣꯏ ꯏꯚꯟ ꯅꯨꯄꯤ ꯂꯥꯟ ꯆꯍꯤ ꯈꯨꯗꯤꯡ ꯑꯣꯕꯖꯔꯚ ꯇꯧꯔꯤꯕ 1904, 19 ꯑꯩꯈꯣꯏꯁꯨ ꯑꯗꯨꯝ ꯑꯣꯕꯖꯔꯚ ꯇꯧꯕꯗ ꯌꯥꯎꯖꯔꯤꯕꯅꯤ꯫ Speaker. Our duty to save the life and the property of the innocent people of Manipur. So we are most welcome. We will definitely save their life. ꯑꯩꯅ ꯊꯥꯖꯖꯕꯗꯗꯤ ꯃꯤꯅꯤꯃꯝ 7 to 8,000. ꯁꯤꯒꯨꯝꯕ ꯃꯤꯔꯦꯞꯀꯤ, ꯃꯤꯈꯜꯒꯤ ꯀꯩꯅꯣꯁꯤ ꯂꯥꯛꯄ ꯃꯇꯝꯗ ꯍꯦꯛ ꯅꯥꯊꯩꯔ ꯆꯠꯄꯁꯦ, ꯃꯁꯤꯅ ꯁꯤꯒꯨꯝꯕ ꯃꯤꯔꯦꯞꯀꯤ, ꯃꯤꯈꯜꯒꯤ ꯀꯩꯅꯣꯁꯤ ꯂꯥꯛꯄ ꯃꯇꯝꯗ ꯍꯦꯛ ꯅꯥꯊꯩꯔ ꯆꯠꯄꯁꯦ, ꯃꯁꯤꯅ ꯑꯩꯈꯣꯏꯒꯤ ꯍꯌꯦꯡ ꯖꯦꯟꯗꯔ ꯚꯥꯏꯑꯣꯂꯦꯟꯁ ꯀꯔꯤ ꯀꯔꯥ ꯃꯌꯥꯝꯁꯤꯅꯗꯤ ꯃꯣꯏꯒꯤ ꯃꯤꯍꯨꯠꯁꯤ ꯌꯥꯎꯗ꯭ꯔꯒꯗꯤ, decision making body, decision maker ꯑꯣꯏꯗ꯭ꯔꯒꯗꯤ, ꯃꯣꯏꯒꯤ ꯃꯁꯤꯡꯁꯦ ꯌꯥꯝꯂꯛꯇ꯭ꯔꯒꯗꯤ ꯑꯩꯈꯣꯏꯒꯤ ꯂꯩꯕꯥꯛꯀꯤ ꯏꯁꯨꯁꯤꯡꯁꯦ ꯑꯗꯨꯝ ꯀꯟꯇꯤꯅ꯭ꯌꯨ ꯇꯧꯅꯤ ꯍꯥꯏꯇꯥꯔꯦ꯫ Second point is that, third point ꯑꯣꯏꯗꯣꯏꯔꯥ, ꯃꯁꯤ ꯀꯩꯅꯣꯁꯦ, ꯉꯁꯥꯏꯒꯤ ꯚꯥꯏꯑꯣꯂꯦꯟꯁ ꯑꯃ ꯃꯃꯥꯡꯗ ꯑꯃꯨꯛ ꯍꯟꯅ ꯊꯣꯛꯈꯤꯗ꯭ꯔꯤꯕ ꯑꯟꯄ꯭ꯔꯦꯁꯤꯗꯦꯟꯇꯦꯠ ꯑꯣꯏꯕ ꯃꯑꯣꯡꯗ ꯂꯥꯛꯏꯁꯦ꯫ ꯃꯁꯤ ꯑꯩꯅ ꯀ꯭ꯔꯤꯇꯤꯀꯦꯜ ꯊꯤꯡꯀꯤꯡ ꯍꯥꯏꯗꯣ, ꯍꯥꯏꯗꯤ ꯖꯖꯃꯦꯟ ꯑꯃ ꯄꯤꯅꯕ ꯃꯑꯣꯡꯗ ꯈꯟꯖꯔꯛꯄꯁꯤꯗ, ꯃꯁꯤꯒꯤ DD ꯍꯥꯏꯇꯥꯔꯦ, destroy and damage, democracy, D ꯑꯍꯨꯝ ꯍꯥꯏꯒꯦꯅꯦ, ꯗꯦꯃꯣꯀ꯭ꯔꯦꯁꯤ, ꯗꯦꯁꯇ꯭ꯔꯣꯏ ꯑꯦꯟ ꯗꯦꯃꯦꯖ ꯍꯥꯏꯕꯒꯤ ꯐꯤꯕꯝꯗ ꯂꯥꯛꯑꯦꯕ꯫ ꯗꯦꯃꯦꯖ, ꯗꯦꯁꯇ꯭ꯔꯣꯏ, D ꯑꯍꯨꯝ, ꯇ꯭ꯔꯤꯄꯜ D ꯀꯣ꯫ ꯃꯔꯝꯗꯤ ꯉꯁꯥꯏꯒꯤ ꯒꯥꯔꯤ ꯃꯩ ꯊꯥꯕ, ꯏꯚꯟ ꯉꯁꯤꯐꯥꯎꯗ ꯃꯤ ꯍꯥꯠꯄ ꯈꯣꯠꯄ, ꯀꯩꯅꯣ, ꯃꯤ ꯅꯣꯡꯃꯩꯅ ꯀꯥꯞꯄ ꯁꯤꯕ ꯌꯥꯎꯔꯤꯗꯅ, ꯚꯣꯇꯤꯡ ꯃꯦꯆꯤꯟ ꯂꯥꯛꯑ ꯆꯠꯈꯤꯕꯒꯤ꯫ ꯍꯣꯏ, ꯑꯗꯨꯕꯨꯗꯤ ꯀꯦꯁ ꯑꯃ, ꯑꯗꯨꯅ ꯌꯥꯝꯅ ꯑꯦꯛꯁꯇ꯭ꯔꯤꯝ ꯑꯣꯏꯕ ꯀꯦꯁꯅꯤ꯫ ꯚꯣꯇꯤꯡ ꯃꯦꯆꯤꯟ ꯂꯥꯛꯈꯤꯕ, ꯆꯦꯟꯈꯤꯕ ꯍꯥꯏꯁꯦ, ꯃꯥꯁꯤ ꯁꯦꯀ꯭ꯌꯨꯔꯤꯇꯤꯅ ꯀꯥꯞꯍꯧꯗ꯭ꯔꯒꯗꯤ ꯃꯥꯁꯨ ꯑꯃꯨꯛ ꯇꯔꯃꯤꯅꯦꯠ ꯇꯧꯗꯣꯏꯅꯦꯕ꯫ ꯌꯥꯝ ꯂꯨꯕ ꯀꯦꯁꯅꯦꯕ ꯑꯗꯨꯗꯤ꯫ ꯑꯗꯨꯅ ꯃꯥ ꯃꯈꯨꯠ ꯌꯥꯝ ꯆꯨꯝꯃꯦ ꯍꯥꯏꯇꯥꯔꯦ, ꯃꯥꯅ ꯀꯥꯞꯄꯗ ꯁꯤꯗꯣ꯫ ꯑꯗꯨꯗꯤ ꯑꯃꯔꯣꯝꯗ ꯃꯁꯤꯅ ꯇꯣꯉꯥꯟꯕ ꯁꯕꯖꯦꯛꯇꯤꯞ ꯑꯣꯏꯈ꯭ꯔꯦꯀꯣ꯫ ꯑꯗꯨꯒ ꯑꯩꯅ ꯃꯇꯥꯡꯁꯤꯗ ꯑꯩꯈꯣꯏ, ꯑꯩ ꯁꯄ꯭ꯂꯤꯃꯦꯟ ꯇꯧꯖꯅꯤꯡꯕꯁꯦ, ꯑꯩꯈꯣꯏꯒꯤ ꯃꯣꯏꯒꯤ ꯏꯂꯦꯛꯁꯟ ꯑꯦꯖꯦꯟ ꯑꯃꯅꯗꯤ ꯍꯥꯏꯔꯤꯕ ꯊꯧꯗꯣꯛꯁꯤꯗ ꯑꯩꯈꯣꯏꯒꯤ ꯆꯞ ꯆꯥꯕ ꯃꯔꯝ ꯑꯃ ꯄꯤꯕ ꯂꯩꯇꯦ꯫ ꯀꯩꯒꯤꯗꯃꯛꯇ ꯁꯦꯀ꯭ꯌꯨꯔꯤꯇꯤ ꯄꯔꯁꯅꯦꯜꯁꯤꯡꯅ ꯍꯥꯠꯂꯤꯕꯅꯣ ꯍꯥꯏꯕꯒꯤ ꯀꯣꯏꯁꯟꯁꯤꯡ ꯇꯧꯅꯔꯛꯄꯁꯦ ꯑꯩꯈꯣꯏ ꯎꯔꯤ꯫ ꯃꯁꯤꯗ ꯑꯩꯈꯣꯏꯒꯤ ꯏꯂꯦꯛꯁꯟ ꯑꯦꯖꯦꯟ 2 R Jonathan ꯇꯥꯎꯁꯦ, ꯉꯁꯥꯏꯒꯤ ꯀꯥꯔꯣꯡꯒꯤ, ꯃꯍꯥꯛꯅ ꯑꯩꯈꯣꯏꯒꯤ ꯏꯂꯦꯛꯁꯟꯒꯤ ꯔꯤꯇꯔꯅꯤꯡ ꯑꯣꯐꯤꯁꯥꯔꯗ ꯏꯕ ꯆꯦꯔꯣꯜꯁꯤꯗ ꯏꯃꯤꯗꯤꯌꯦꯠ ꯃꯦꯖꯤꯁꯇ꯭ꯔꯤꯌꯦꯜ ꯏꯟꯀ꯭ꯋꯥꯔꯤ ꯑꯃꯁꯨꯡ ꯅꯦꯁꯦꯁꯔꯤ ꯑꯦꯛꯁꯟ ꯂꯧꯈꯠꯀꯗꯧꯕꯅꯤ ꯍꯥꯏꯕꯒꯤ ꯋꯥꯐꯝ ꯑꯃ ꯃꯁꯤ ꯑꯩꯈꯣꯏ ꯗꯤꯃꯥꯟ ꯇꯧꯔꯤ꯫ ꯃꯁꯤꯗ ꯍꯥꯏꯔꯤꯕ ꯃꯤꯑꯣꯏ ꯑꯅꯤ, K ꯂꯣꯡꯕꯥꯎ ꯑꯗꯨꯒ V ꯁꯣꯄꯦ, ꯃꯈꯣꯏ ꯑꯅꯤꯁꯤ ꯁꯦꯅꯥꯄꯇꯤ ꯗꯤꯁꯇ꯭ꯔꯤꯛꯀꯤ ꯃꯅꯨꯡ ꯆꯟꯅ ꯂꯩꯕ ꯃꯈꯣꯏ ꯑꯅꯤꯁꯤ ꯕ꯭ꯔꯨꯇꯦꯜꯂꯤ ꯃꯣꯏ ꯑꯅꯤꯁꯤꯗ ꯏꯟꯗꯤꯌꯟ ꯁꯦꯀ꯭ꯌꯨꯔꯤꯇꯤ ꯄꯔꯁꯅꯦꯜꯁꯤꯡꯅ ꯈꯨꯠ ꯊꯥꯏ ꯍꯥꯏꯕꯅꯤ, ꯏꯂꯦꯛꯁꯟ ꯗ꯭ꯌꯨꯇꯤꯗ ꯂꯩꯕꯁꯤꯡꯅ꯫ ꯑꯗꯨꯒ ꯍꯥꯏꯔꯤꯕ ꯒꯟ ꯁꯨꯠꯁꯤꯅ ꯃꯔꯝ ꯑꯣꯏꯔꯀꯥꯟꯗ K ꯂꯣꯡꯕꯥꯎꯁꯦ ꯃꯥꯁꯤ ꯂꯩꯈꯤꯗꯦ ꯍꯥꯏꯕꯅꯤ꯫ ꯑꯗꯨꯒ S ꯕꯥꯅꯤꯁꯤꯅ ꯌꯥꯝꯅ ꯁꯦꯚꯤꯌꯔꯂꯤ, ꯅꯠꯇꯦ, ꯑꯩꯈꯣꯏꯒꯤ ꯁꯣꯄꯦꯁꯦ, ꯑꯩꯈꯣꯏ V ꯁꯣꯄꯦꯁꯤꯅ ꯌꯥꯝꯅ ꯁꯦꯚꯤꯌꯔꯂꯤ ꯏꯟꯖꯔ ꯇꯧꯋꯦ ꯍꯥꯏꯕꯅꯤ꯫ ꯑꯗꯣ ꯃꯍꯥꯛꯁꯤ ꯍꯧꯖꯤꯛ ꯍꯤꯡꯅꯕꯒꯤ ꯂꯥꯟꯐꯝꯗ ꯂꯥꯟꯊꯦꯡꯅꯔꯤ ꯍꯥꯏꯔꯤ꯫ ꯑꯗꯣ ꯃꯈꯣꯏ ꯑꯅꯤꯁꯤ ꯄ꯭ꯔꯣꯄꯔ ꯔꯤꯖꯟ ꯑꯃꯠꯇ ꯌꯥꯎꯗꯅ ꯑꯩꯈꯣꯏꯒꯤ ꯈꯨꯠ ꯊꯥꯕꯅꯤ ꯍꯥꯏꯕꯒꯤ ꯀꯝꯄ꯭ꯂꯦꯟ ꯑꯃꯗꯤ ꯑꯩꯈꯣꯏꯒꯤ ꯖꯣꯅꯥꯊꯟ ꯇꯥꯎꯒꯤ ꯏꯂꯦꯛꯁꯟ ꯑꯦꯖꯦꯟꯠꯅ ROꯗ ꯀꯝꯄ꯭ꯂꯦꯟ ꯇꯧꯔꯛꯏ꯫ ꯑꯗꯨꯅ ꯚꯔꯖꯟ ꯑꯅꯤꯗꯤ ꯂꯩꯔꯦ꯫ ꯁꯥꯔ, ꯑꯩꯅ ꯍꯪꯖꯔꯤꯅ ꯑꯩꯈꯣꯏꯒꯤ ꯔꯤꯄꯣꯔꯇꯦꯗ ꯅ꯭ꯌꯨꯁꯇ꯫ ꯔꯤꯄꯣꯔꯇꯦꯗ ꯅ꯭ꯌꯨꯁꯇ ꯑꯩꯈꯣꯏ ꯁꯥꯔꯅ ꯇꯝꯕꯤꯔꯤꯕꯗꯨꯃꯛ ꯍꯥꯏꯇꯥꯔꯦ꯫ ꯂꯥꯛꯑꯒ ꯆꯠꯈꯤꯕꯅꯤ꯫ ꯑꯦꯛꯖꯦꯛꯠꯂꯤ, ꯑꯦꯛꯖꯦꯛꯠꯂꯤ꯫ ꯑꯗꯨ ꯑꯩꯁꯨ ꯄ꯭ꯔꯤꯁꯥꯏꯗꯤꯡ ꯑꯣꯐꯤꯁꯔ ꯑꯩꯁꯨ ꯇꯔꯦꯠ ꯅꯤꯄꯥꯜꯗꯤ ꯑꯣꯏꯔꯦ, ꯏꯂꯦꯛꯁꯟ ꯇꯦꯡꯒꯥꯡ ꯀꯌꯥ ꯃꯔꯤ ꯃꯉꯥꯔꯛ ꯑꯣꯏꯕ ꯌꯥꯎꯈ꯭ꯔꯦꯀꯣ ꯃꯇꯝ ꯑꯃꯗ꯫ ꯑꯗꯨꯗꯩꯗ ꯑꯩꯁꯨ ꯄ꯭ꯔꯤꯁꯥꯏꯗꯤꯡ ꯑꯣꯐꯤꯁꯔ ꯑꯣꯏꯇꯥꯔꯗꯤ ꯑꯩꯒꯤ ꯚꯣꯇꯤꯡ ꯃꯦꯆꯤꯟꯗꯨ ꯁ꯭ꯅꯦꯆ ꯇꯧꯈꯤ ꯇꯥꯔꯗꯤ ꯑꯗꯨꯝ ꯃꯥꯁꯨ ꯑꯗꯨꯝ ꯊꯕꯛ ꯆꯠꯂꯦ, ꯁꯦꯀ꯭ꯌꯨꯔꯤꯇꯤ ꯄꯔꯁꯅꯦꯜ ꯑꯗꯨꯝ ꯂꯩꯕ ꯇꯠꯂꯦ, ꯑꯗꯨꯅ ꯀꯥꯞ ꯇꯥꯕꯅꯦ꯫ ꯑꯗꯨꯗꯤ ꯑꯩꯒꯤ ꯁꯥꯏꯠꯇꯒꯤꯗꯤ ꯖꯁꯃꯦꯟ ꯑꯃ ꯄꯤꯌꯨ ꯍꯥꯏ ꯇꯥꯔꯗꯤ ꯄ꯭ꯔꯤꯁꯥꯏꯗꯤꯡ ꯑꯣꯐꯤꯁꯔ, ꯄꯣꯂꯤꯡ ꯑꯣꯐꯤꯁꯔ ꯂꯩꯔꯤꯕ ꯑꯩ ꯃꯌꯥꯝꯗꯣ ꯑꯗꯨꯒꯤ ꯔꯤꯄꯣꯔꯇꯦꯗ ꯅ꯭ꯌꯨꯁꯇ ꯌꯨꯝꯐꯝ ꯑꯣꯏꯔꯒ ꯍꯥꯏꯖ ꯇꯥꯔꯗꯤ꯫ ꯑꯦꯛꯖꯦꯛꯠ, ꯑꯦꯛꯖꯦꯛꯠ꯫ ꯑꯩꯈꯣꯏ ꯃꯃꯤ ꯇꯤꯚꯤꯅꯁꯨ ꯔꯤꯄꯣꯔꯠ ꯇꯧꯖꯕꯗ ꯍꯥꯏꯔꯤꯕ ꯑꯗꯨꯝ ꯇꯧꯕ꯭ꯔꯥ ꯈꯜꯂꯤ꯫ ꯑꯗꯨꯒꯤ ꯃꯅꯨꯡꯗ ꯀꯩ ꯂꯩꯕꯅꯣꯗꯤ ꯈꯪꯗ꯭ꯔꯦꯀꯣ꯫ ꯑꯣꯀꯦ, ꯀꯝꯄ꯭ꯂꯦꯟ ꯑꯃꯗꯤ ꯂꯥꯛꯏ ꯁꯥꯔ ꯀꯣ꯫ ꯑꯦꯅꯤꯋꯦ, ꯃꯔꯛꯁꯤꯗ ꯂꯥꯏꯚ ꯀꯃꯦꯟꯇꯔꯤ ꯑꯃꯈꯛ ꯂꯥꯛꯑꯦ꯫ ꯂꯥꯏꯚ ꯀꯃꯦꯟꯇꯔꯤꯁꯤ ꯑꯩꯈꯣꯏꯒꯤ ꯃꯃꯤ ꯇꯤꯚꯤꯒꯤ ꯁꯕ ꯑꯦꯗꯤꯇꯔ ꯖꯤꯑꯣꯔꯖ ꯁꯔꯃ, ꯑꯗꯨꯒ ꯑꯩꯈꯣꯏꯒꯤ ꯚꯤꯗꯤꯑꯣ ꯖꯔꯅꯦꯂꯤꯁ ꯑꯩꯈꯣꯏ ꯂꯥꯏꯀꯥꯟꯇ ꯑꯅꯤ ꯂꯩꯔꯦ꯫ ꯑꯩꯈꯣꯏ ꯗꯥ ꯖꯣꯔꯖ, ꯃꯃꯤ ꯇꯤꯚꯤꯒꯤ ꯂꯥꯏꯚ ꯅ꯭ꯌꯨꯁ ꯗꯦꯁꯛꯅꯤ, ꯇꯥꯕꯤꯕ꯭ꯔꯣ? ꯇꯥꯖꯩ, ꯇꯥꯖꯩ꯫ ꯍꯧꯖꯤꯛꯁꯤ ꯀꯗꯥꯏꯗ, ꯀꯔꯝꯕ ꯃꯐꯝꯗ ꯂꯩꯕꯤꯔꯤ? ꯑꯗꯨꯒ ꯑꯦꯅꯤ ꯂꯦꯇꯦꯁ ꯗꯤꯕꯂꯞꯃꯦꯟ ꯀꯩ ꯀꯩ ꯂꯩ ꯊꯝꯕꯤꯌꯨ꯫ ꯑꯩ ꯍꯥꯏꯖꯔꯛꯑꯒꯦ꯫ ꯃꯤꯔꯥꯖ, ꯑꯩꯈꯣꯏꯅ ꯍꯧꯖꯤꯛ ꯂꯩꯖꯔꯤꯁꯤ ꯋꯥꯡꯈꯦꯝ ACꯒꯤ ꯃꯅꯨꯡꯗ ꯂꯩꯕ ꯍꯥꯎꯈ ꯃꯃꯥꯡ ꯂꯩꯀꯥꯏꯒꯤ ꯃꯥꯏꯄꯥꯛ ꯖꯨꯅꯤꯌꯔ ꯍꯥꯏ ꯁ꯭ꯀꯨꯜꯗ ꯍꯥꯡꯕ polling station number 32/A, 32/1 AB polling ꯁ꯭ꯇꯦꯁꯟꯗꯅꯦ꯫ ꯉꯁꯤꯁꯦ ꯉꯁꯥꯏ ꯄꯨꯡ 11 ꯑꯗꯨꯋꯥꯏꯋꯥꯏꯗ ꯀꯩꯅꯣ, INCꯒꯤ ꯃꯤꯔꯦꯞ ꯃꯦꯘꯆꯟꯗ꯭ꯔ ꯂꯥꯛꯄꯗꯒꯤ ꯁꯤꯗ ꯏꯔꯥꯡ ꯃꯆꯥ ꯑꯃ ꯊꯣꯛꯈꯤꯕ ꯍꯥꯏꯇꯥꯔꯦ꯫ ꯑꯗꯨ ꯏꯔꯥꯡ ꯃꯆꯥꯁꯤ ꯀꯩꯗꯒꯤ ꯊꯣꯛꯈꯤꯕꯅꯣ ꯍꯥꯏꯕꯁꯤꯒꯤ ꯃꯇꯥꯡꯗ ꯂꯩꯔꯝꯂꯤꯕ ꯃꯐꯝꯁꯤꯗꯒꯤ ꯃꯤꯑꯣꯏ ꯑꯃꯗꯒꯤ ꯏꯟꯇꯔꯚ꯭ꯌꯨ ꯃꯆꯥ ꯑꯃꯇ ꯂꯧꯖꯔꯛꯀꯦ꯫ Please, please. Please go ahead. ꯏꯆꯦ, ꯉꯁꯤꯒꯤ ꯀꯩꯅꯣꯁꯦ ꯀꯃꯥꯏꯅ ꯊꯣꯛꯈꯤꯕꯅꯣ ꯑꯝꯇ ꯄꯥꯎꯗꯝꯕꯤꯌꯨ꯫ ꯑꯩꯈꯣꯏꯒꯤ ꯋꯥꯡꯈꯦꯝ ꯀꯦꯟꯗ꯭ꯔꯒꯤ 32/1 ACꯒꯤ, AB2ꯒꯤ, AB ꯑꯃꯗꯤ ꯄꯣꯂꯤꯡ ꯁ꯭ꯇꯦꯁꯟꯁꯤꯒꯤ ꯑꯌꯨꯛ ꯑꯉꯟꯕꯗꯒꯤ ꯊꯥꯗꯔꯛꯄꯗ ꯑꯁꯨꯛꯀꯤ ꯃꯇꯤꯛ ꯐꯖꯅ ꯚꯣꯠꯁꯦ ꯊꯥꯗꯖꯔꯝꯃꯤ꯫ ꯑꯗꯨꯕꯨ ꯃꯌꯥꯏ ꯆꯜꯂꯛꯄ ꯍꯥꯏꯇꯥꯔꯦ, ꯄꯨꯡ 11 ꯑꯗꯥꯏꯃꯨꯛꯀꯤ ꯃꯇꯨꯡꯗ ꯍꯧꯖꯤꯛ ꯍꯧꯖꯤꯛ ꯑꯣꯏꯔꯤꯕ ꯃꯦꯘꯆꯟꯗ꯭ꯔ MLA ꯑꯁꯤ ꯂꯥꯛꯄꯤꯔꯒ ꯃꯍꯥꯛꯀꯤ ꯕꯨꯠꯁꯤꯗ ꯐꯝꯖꯤꯜꯂꯒ ꯑꯗꯨꯝ ꯂꯩꯕꯤꯔꯦ꯫ ꯑꯗꯨꯒ ꯂꯩꯕꯤꯔꯕ ꯃꯇꯨꯡꯗ ꯃꯍꯥꯛꯀꯤ ꯋꯥꯀꯔꯁꯤꯡꯅ ꯑꯇꯣꯞꯄ ꯋꯥꯀꯔꯁꯤꯡꯗ ꯅꯠꯇ ꯅꯠꯇꯕ ꯋꯥꯍꯩ ꯋꯥꯇꯥ ꯁꯤꯖꯤꯟꯅꯗꯨꯅ ꯐꯖ ꯐꯖꯗꯕ ꯋꯥꯍꯩ ꯋꯥꯇꯥ ꯉꯥꯡꯉꯒ ꯇꯧꯔꯛꯄꯗꯒꯤ ꯑꯇꯣꯞꯄ ꯋꯥꯔꯀꯔꯁꯤꯡꯅ ꯁꯥꯎꯕꯗꯒꯤ ꯍꯥꯏꯔꯤꯕ ꯊꯧꯗꯣꯛ ꯑꯁꯤ ꯊꯣꯛꯈꯤꯕꯅꯤ꯫ ꯃꯇꯨꯡꯗ ꯑꯩꯈꯣꯏ ꯁꯤꯒꯨꯝꯕ ꯊꯧꯗꯣꯛ ꯑꯁꯤ ꯊꯣꯛꯍꯟꯖꯅꯤꯡꯗꯦ꯫ ꯑꯗꯨꯒ ꯂꯩꯔꯤꯕ ꯃꯍꯥꯛ MLA ꯑꯁꯤꯅ ꯀꯔꯤꯒꯤꯗꯃꯛꯇ ꯃꯐꯝ ꯑꯁꯤꯗ ꯃꯍꯥꯛ ꯚꯣꯠꯀꯤ ꯊꯥꯗꯕꯒꯤ ꯉꯥꯏꯍꯥꯛ ꯂꯥꯛꯑꯒꯁꯨ ꯃꯐꯝ ꯑꯁꯤꯗ ꯃꯥ ꯐꯝꯂꯒ ꯑꯗꯨꯝ ꯂꯩꯔꯤꯕꯒꯤ ꯃꯔꯝ ꯀꯔꯤꯒꯤꯅꯣ? ꯑꯗꯨꯒꯨꯝꯕ ꯊꯧꯗꯣꯛ ꯑꯗꯨ ꯑꯩꯈꯣꯏ ꯊꯣꯛꯍꯟꯖꯅꯤꯡꯗꯦ꯫ ꯃꯇꯨꯡꯗ ꯑꯃꯨꯛ ꯍꯟꯅꯁꯨ ꯇꯧꯕꯤꯒꯅꯨ꯫ ꯑꯗꯨꯒ ꯍꯧꯖꯤꯛ ꯍꯧꯖꯤꯛ ꯐꯥꯎꯕꯒꯤ ꯃꯇꯨꯡꯗꯗꯤ ꯉꯁꯥꯏ ꯊꯣꯛꯈꯤꯕ ꯘꯣꯇꯣꯅꯥꯗꯨꯗꯒꯤ ꯍꯧꯖꯤꯛ ꯐꯥꯎꯕꯒꯤꯗꯤ ꯑꯀꯥꯏ ꯑꯇꯣꯏ ꯑꯃꯠꯇꯗꯤ ꯊꯣꯛꯄ ꯂꯩꯇ꯭ꯔꯦ ꯍꯥꯏꯅ ꯅꯤꯡꯖꯩ꯫ ꯃꯇꯨꯡꯗ ꯑꯁꯨꯝꯕ ꯊꯕꯛ ꯊꯣꯛꯈꯤꯕꯒꯤ ꯃꯇꯥꯡꯁꯤꯗ ꯑꯁꯣꯛ ꯑꯄꯟꯅꯆꯤꯡꯕ ꯀꯔꯝ ꯀꯔꯝꯕ ꯗꯤꯕ꯭ꯂꯞꯃꯦꯟꯁꯤꯡ ꯂꯩ? ꯑꯣ, ꯑꯁꯣꯛ ꯑꯄꯟ ꯐꯥꯎꯕꯗꯤ, ꯊꯣꯏꯗꯣꯛꯅ ꯑꯁꯣꯛ ꯑꯄꯟ ꯐꯥꯎꯕꯗꯤ ꯂꯩꯇꯦ꯫ ꯑꯗꯨ ꯑꯗꯨꯝ ꯀꯩꯅꯣꯒꯤ ꯀꯣꯡꯒ꯭ꯔꯦꯁꯀꯤ ꯍꯧꯖꯤꯛ ꯍꯥꯡꯉꯤꯕꯁꯤꯒꯤ ꯄꯣꯂꯤꯡ ꯁ꯭ꯇꯦꯁꯟꯁꯤꯒꯤ ꯈꯤꯇꯪ ꯃꯤꯇꯔ 200ꯃꯨꯛ ꯂꯥꯞꯄꯒ ꯂꯩꯕ ꯄꯣꯂꯤꯡ ꯕꯨꯠꯁꯤ ꯍꯧꯖꯤꯛ ꯑꯀꯥꯏ ꯑꯇꯣꯏ ꯊꯣꯛꯑꯒ ꯃꯐꯝꯁꯦ ꯌꯩꯈꯥꯏ ꯀꯥꯏꯕ ꯈꯣꯠꯄ ꯃꯃꯥꯡꯗ ꯑꯩꯈꯣꯏꯅ ꯎꯕꯤꯔꯤꯕꯁꯤ ꯁꯦꯃꯤꯅꯥꯔ ꯒ꯭ꯔꯅꯥꯠ ꯈꯜꯂꯤꯕꯁꯤ ꯀꯩꯅꯣꯒꯤ ꯀꯣꯡꯒ꯭ꯔꯦꯁꯀꯤ ꯄꯣꯂꯤꯡ ꯕꯨꯠ ꯑꯁꯤ ꯀꯥꯏꯕ ꯈꯣꯠꯄꯗꯤ ꯂꯩ, ꯑꯗꯨꯒ ꯁꯤꯗ ꯊꯣꯏꯗꯣꯛꯅ ꯑꯁꯣꯏ ꯑꯉꯥꯝ ꯊꯣꯛꯄ ꯊꯧꯗꯣꯛꯇꯤ, ꯔꯤꯄꯣꯔꯠ ꯊꯣꯏꯗꯣꯛꯄ ꯂꯩꯇꯦ ꯍꯧꯖꯤꯛ ꯐꯥꯎꯒꯤ ꯑꯣꯏꯅ꯫ ꯑꯣꯀꯦ, ꯍꯧꯖꯤꯛ ꯚꯣꯇꯔ ꯑꯃꯅ ꯊꯝꯕꯤꯕ ꯋꯥꯐꯝꯗꯨꯒꯤ ꯚꯔꯖꯟꯗꯨ ꯅꯠꯇꯕ ꯑꯇꯣꯞꯄ ꯀꯪꯒ꯭ꯔꯦꯁꯀꯤ ꯚꯔꯖꯟꯁꯤꯡ ꯑꯩꯈꯣꯏ ꯂꯧꯅꯕꯒꯤ ꯈꯨꯗꯣꯡꯆꯥꯕ ꯂꯩꯒꯗ꯭ꯔꯥ? ꯑꯩ ꯑꯝꯇ ꯇ꯭ꯔꯥꯏ ꯇꯧꯖꯔꯛꯈꯤꯒꯦ꯫ ꯃꯣꯏꯒꯤ ꯀꯩꯅꯣꯁꯤ ꯑꯌꯥꯝꯕ ꯂꯩꯇꯕꯗꯣ ꯆꯪꯁꯤꯜꯂꯔꯒ ꯃꯣꯏꯒꯤ ꯀꯣꯡꯒ꯭ꯔꯦꯁꯀꯤ ꯔꯣꯝꯗꯁꯨ ꯑꯝꯇ ꯑꯩ ꯂꯧꯖꯔꯛꯀꯦ꯫ ꯑꯗꯨꯒ ꯑꯍꯥꯟꯕ ꯑꯣꯏꯅ ꯍꯧꯖꯤꯛꯀꯤ NPPꯒꯤ ꯕꯨꯠꯁꯤꯗ ꯍꯥꯡꯉꯤꯁꯤꯗꯒꯤ ꯍꯥꯟꯅ ꯂꯧꯖꯔꯛꯑꯒꯦ ꯍꯥꯟꯅ꯫ Okay, please, please, please. ꯁꯤ ꯑꯝꯇ ꯂꯧꯖꯕ ꯌꯥꯒꯗ꯭ꯔꯥ? ꯉꯁꯥꯏ ꯊꯣꯛꯈꯤꯕ ꯊꯧꯗꯣꯛꯀꯤ ꯃꯇꯥꯡꯗ, ꯚꯣꯠꯁꯤꯒꯤ ꯃꯇꯥꯡꯗ ꯑꯣꯏꯔꯁꯨ꯫ ꯑꯣ, ꯏꯆꯝ ꯆꯝꯕ꯫ ꯑꯩꯈꯣꯏꯗꯤ ꯀꯩꯝꯇ ꯈꯪꯖꯕ ꯂꯩꯖꯍꯧꯗꯦ꯫ ꯑꯣ, ꯑꯗꯨ ꯀꯩꯅꯣꯁꯦ, ꯃꯤꯈꯜꯁꯦ ꯌꯥꯝꯅ ꯐ꯭ꯔꯤ ꯑꯦꯟ ꯐꯤꯌꯔ ꯑꯣꯏꯅ ꯄꯥꯡꯊꯣꯛꯅꯕ ꯍꯣꯠꯅꯕꯗ ꯀꯩ ꯀꯩ ꯀꯩꯅꯣꯒꯗꯤ, ꯃꯦꯁꯦꯖꯀꯗꯤ ꯄꯤꯕꯤꯅꯤꯡꯕ ꯑꯗꯨꯒꯨꯝꯕ ꯀꯩ ꯂꯩ? ꯑꯗꯨ ꯍꯥꯏ꯫ ꯚꯥꯞ ꯇꯥꯍꯟꯅꯤꯡꯉꯦ ꯍꯥꯏꯇꯥꯔꯦ꯫ ꯑꯣꯀꯦ꯫ ꯃꯤꯔꯥꯖ, ꯍꯧꯖꯤꯛ ꯐꯥꯎꯒꯤꯗꯤ ꯀꯩꯅꯣꯒꯤ NPPꯒꯤ ꯄꯣꯂꯤꯡ ꯕꯨꯠꯁꯤꯗꯒꯤ ꯍꯥꯏꯔꯤꯁꯦ, ꯃꯤꯈꯜꯁꯦ ꯌꯥꯝꯅ ꯐ꯭ꯔꯤ ꯑꯃꯁꯨꯡ ꯐꯤꯌꯔ ꯑꯣꯏꯅ ꯄꯥꯡꯊꯣꯛꯄꯒꯤ ꯑꯄꯥꯝꯕꯗꯤ ꯂꯩꯔꯦ꯫ ꯑꯗꯣ ꯃꯈꯥ ꯇꯥꯕꯁꯤ ꯀꯣꯡꯒ꯭ꯔꯦꯁꯀꯤꯁꯦ ꯃꯣꯏꯒꯤ ꯕꯨꯠꯁꯤꯗꯤ ꯀꯥꯏꯔꯒꯗꯤ ꯂꯩꯔꯦ, ꯑꯗꯣ ꯃꯤ ꯈꯔꯗꯤ ꯁꯣꯝꯗ ꯂꯩꯔꯦ꯫ ꯁꯤꯗ ꯆꯪꯉꯒ ꯑꯩ ꯂꯧꯁꯤꯟꯖꯔꯛꯀꯦ ꯑꯃꯨꯛ꯫ Yes, yes, yes. ꯑꯣ, ꯃꯔꯛꯁꯤꯗ ꯀꯩꯅꯣ ꯇꯧꯖꯔꯒꯦ, ꯕꯤꯔꯥꯖ, ꯁꯨꯝ ꯆꯠꯄ ꯑꯣꯏꯅ ꯀꯨꯏꯔꯅꯤ, ꯑꯁꯣꯝ ꯃꯇꯥꯏꯗ ꯂꯩꯔꯦ꯫ RPIꯒꯤ ꯕꯨꯠꯁꯤꯗ ꯃꯇꯦꯛ ꯑꯃꯇꯪ ꯂꯧꯖꯔꯒ꯫ Please, please, ꯂꯧꯕꯤꯌꯨ꯫ ꯑꯩꯈꯣꯏ ꯃꯃꯤ ꯇꯤꯚꯤꯗꯩꯅꯤ ꯏꯅꯦ꯫ ꯃꯃꯤ ꯇꯤꯚꯤ ꯁꯨꯝ ꯀꯩꯅꯣ, ꯃꯤꯈꯜꯒ ꯃꯔꯤ ꯂꯩꯅꯅ ꯀꯩ ꯀꯩ ꯐꯥꯎꯕꯤ ꯈꯣꯠꯄꯤ, ꯑꯗꯨꯗꯒꯤ ꯀꯩ ꯀꯩ ꯃꯤꯈꯜꯒ ꯃꯔꯤ ꯂꯩꯅꯅ ꯑꯩꯈꯣꯏ ꯖꯇ꯭ꯔꯥ ꯄꯨꯇ꯭ꯔꯥ ꯇꯧꯗꯨꯅ ꯂꯥꯏ ꯄꯨꯖꯥ ꯇꯧꯖꯕꯗꯣ ꯅꯕꯒꯤ ꯃꯤꯅꯅꯦꯅ ꯍꯥꯏꯔꯦ, ꯀꯣꯛꯈꯥꯏꯔꯝꯃꯤ, ꯊꯨꯒꯥꯏꯔꯝꯃꯤ꯫ ꯑꯗꯨꯒ ꯅꯕꯒꯤ ꯃꯤꯒ ꯃꯦꯘꯩꯒꯤ ꯃꯤꯒꯁꯨ ꯐꯨꯅ ꯆꯩꯅꯕ ꯇꯧꯈ꯭ꯔꯦ꯫ ꯑꯣꯀꯦ꯫ ꯁꯤꯒꯨꯝꯕ ꯊꯧꯗꯣꯛꯁꯤꯡꯁꯦ ꯃꯤꯈꯜꯗ ꯁꯤ ꯊꯣꯛꯄꯁꯦ ꯐꯖꯗꯕ ꯑꯃꯗꯤ ꯑꯣꯏ꯫ ꯑꯗꯣ ꯁꯤꯒꯨꯝꯕꯁꯦ ꯑꯣꯏ, ꯅꯨꯡꯁꯨ ꯅꯨꯡꯉꯥꯏꯇꯦ, ꯊꯃꯣꯏꯗꯁꯨ ꯌꯥꯝ ꯁꯣꯀꯤꯡ ꯑꯣꯏꯕ ꯊꯣꯛꯏ꯫ ꯑꯣꯀꯦ, ꯑꯗꯨꯒꯤ ꯃꯇꯥꯡꯗ ꯀꯩ ꯊꯝꯕꯤꯅꯤꯡꯉꯤ ꯃꯌꯥꯝꯁꯤꯗ, ꯚꯣꯇꯔ ꯃꯌꯥꯝꯁꯤꯗ ꯀꯃꯥꯏꯅ? ꯚꯣꯇꯔ ꯃꯌꯥꯝꯁꯤꯗ ꯑꯩꯅ ꯍꯥꯏꯅꯤꯡꯉꯤ, ꯃꯥꯅ ꯃꯥ ꯄꯥꯝꯕ, ꯃꯥ ꯃꯥꯒꯤ ꯋꯥꯈꯜꯅꯤꯅ, ꯃꯗꯨ ꯑꯃꯒꯤ ꯑꯃꯒ ꯌꯦꯠꯁꯟꯅꯗꯅ ꯑꯩꯈꯣꯏ ꯃꯥꯏ ꯃꯥꯒꯤ ꯇꯣꯉꯥꯟ ꯇꯣꯉꯥꯟꯅ ꯑꯗꯨꯝ ꯂꯩꯕ ꯄꯥꯝꯃꯤ꯫ ꯊꯨꯒꯥꯏꯕ ꯆꯩꯈꯥꯏꯕꯁꯤ ꯄꯥꯝꯖꯗꯦ꯫ ꯗꯥ ꯖꯣꯁ, ꯗꯥ ꯖꯣꯁ, ꯑꯩꯈꯣꯏ ꯋꯥꯡꯈꯦꯝ ꯑꯦꯁꯦꯝꯕ꯭ꯂꯤ ꯀꯟꯁꯇꯤꯇ꯭ꯌꯨꯑꯦꯟꯁꯤꯒꯤꯁꯦ ꯄꯩꯁꯥ ꯌꯦꯟꯕꯒꯤ ꯄꯥꯎꯁꯦ ꯇꯥꯕ꯭ꯔꯥ ꯍꯥꯏꯕꯒꯤ ꯀꯣꯏꯁꯟ ꯑꯃꯇꯪ ꯚꯣꯇꯔꯁꯤꯡꯗ꯫ ꯑꯣꯀꯦ, ꯑꯣꯀꯦ꯫ ꯏꯅꯦ, ꯑꯝꯇꯒ ꯁꯨꯝ ꯀꯩꯅꯣ ꯑꯣꯏꯅ ꯋꯥꯡꯈꯦꯝ ꯑꯦꯁꯦꯝꯕ꯭ꯂꯤ ꯀꯟꯁꯇꯤꯇ꯭ꯌꯨꯑꯦꯟꯁꯤꯗꯗꯤ ꯄꯩꯁꯥ ꯅꯨꯡꯁꯥ ꯌꯦꯟꯕꯒꯤ ꯀꯩꯅꯣꯒꯗꯤ ꯔꯤꯄꯣꯔꯠꯀꯨꯝꯕ ꯂꯩꯕ꯭ꯔꯥ, ꯀꯃꯥꯏꯅ ꯇꯧꯏ? ꯑꯩꯈꯣꯏꯒꯤꯗꯤ ꯋꯥꯡꯈꯦꯝ ꯀꯦꯟꯗ꯭ꯔꯒꯤ, ꯃꯣꯏ ꯑꯇꯩ ꯑꯇꯩꯒꯤ ꯖꯣꯟꯒꯤꯗꯤ ꯈꯪꯗꯦ꯫ ꯑꯗꯨꯒ ꯑꯩꯈꯣꯏꯒꯤ ꯍꯦꯟ ꯕ꯭ꯔꯦꯛ ꯌꯦꯛꯄ RPIꯁꯤꯒꯤꯗꯤ ꯄꯩꯁꯥ ꯌꯦꯟꯗꯦ꯫ ꯑꯣꯀꯦ꯫ ꯊꯃꯣꯏꯅ ꯄꯥꯝꯕ ꯅꯨꯡꯁꯤꯖꯕꯁꯤꯡꯗꯨꯗ ꯑꯩꯈꯣꯏ ꯏꯁꯦꯡ ꯁꯦꯡꯅ ꯋꯥꯡꯈꯦꯝ ꯀꯦꯟꯗ꯭ꯔꯒꯤ RPI ꯑꯣꯏꯔꯤꯕ ꯗꯥꯛꯇꯔ ꯅꯤꯃꯥꯏꯆꯥ ꯂꯨꯋꯥꯡꯁꯦ BJP ꯍꯥꯟꯅ ꯇꯧꯔꯝꯕ ꯃꯤꯁꯛ ꯑꯃꯅꯤ꯫ ꯑꯗꯨꯒ ꯃꯥꯅ ꯁ꯭ꯄꯣꯛꯁ ꯄꯥꯔꯁꯟ ꯑꯣꯏꯔꯝꯕ ꯑꯗꯨꯒꯨꯝꯕ ꯃꯤꯁꯛ ꯑꯃꯅꯤ꯫ ꯑꯗꯣ ꯃꯥ BJP ꯐꯪꯗꯕꯗꯣ ꯑꯩꯈꯣꯏ ꯊꯃꯣꯏ ꯁꯣꯛꯅ ꯅꯨꯡꯉꯥꯏꯇꯦ꯫ ꯃꯔꯝꯗꯤ ꯂꯝꯖꯦꯟ ꯆꯦꯟꯃꯤꯟꯅꯔꯒ ꯐꯥꯔꯁ ꯂꯥꯛꯄꯗ ꯄ꯭ꯔꯥꯏꯖ ꯄꯤꯅꯩ꯫ ꯑꯗꯣ ꯍꯟꯗꯛꯀꯤ BJPꯒꯤ ꯄ꯭ꯔꯥꯏꯖ ꯈꯨꯄꯤꯁꯤꯗꯤ ꯂꯝꯖꯦꯟ ꯌꯥꯎꯗꯕ ꯃꯤꯗ ꯄ꯭ꯔꯥꯏꯖ ꯄꯤ꯫ ꯃꯁꯤ ꯑꯩꯈꯣꯏ ꯊꯃꯣꯏ ꯁꯣꯛꯅ ꯅꯨꯡꯉꯥꯏꯖꯗꯦ꯫ ꯑꯣꯀꯦ, ꯑꯣꯀꯦ꯫ ꯏꯅꯦ, ꯌꯥꯝ ꯅꯨꯡꯉꯥꯏꯖꯔꯦ꯫ ꯃꯤꯔꯥꯖ, ꯍꯧꯖꯤꯛ ꯐꯥꯎꯒꯤ ꯑꯣꯏꯅꯗꯤ RPIꯒꯤ ꯁꯥꯏꯠꯇꯒꯤ ꯍꯥꯏꯕꯤꯔꯛꯏꯁꯦ, ꯋꯥꯡꯈꯦꯝ ꯑꯦꯁꯦꯝꯕ꯭ꯂꯤ ꯀꯟꯁꯇꯤꯇ꯭ꯌꯨꯑꯦꯟꯁꯤꯒꯤ ꯑꯣꯏꯅ ꯄꯩꯁꯥ ꯅꯨꯡꯁꯥ ꯌꯦꯟꯕꯒꯤ ꯋꯥꯐꯝ ꯊꯣꯏꯗꯣꯛꯅ ꯂꯩꯇꯦ ꯍꯥꯏꯕ ꯄꯥꯎ ꯑꯃꯗꯤ ꯂꯩꯌꯦ꯫ ꯑꯗꯨꯃꯥꯏꯅ ꯑꯗꯣ ꯃꯈꯥ ꯇꯥꯔꯛꯄ ꯑꯣꯏꯅ ꯍꯧꯖꯤꯛꯀꯤ ꯊꯧꯗꯣꯛꯇꯨꯒꯤ ꯃꯔꯤ ꯂꯩꯅꯅ ꯀꯣꯡꯒ꯭ꯔꯦꯁꯀꯤꯁꯦ ꯀꯩꯅꯣꯗꯤ ꯁꯤꯗ ꯃꯃꯥꯡꯗ ꯎꯔꯤꯕꯁꯤꯗꯤ ꯑꯩꯈꯣꯏꯒꯤ ꯁꯦꯃꯤꯅꯥ ꯀꯔꯅꯥꯠ ꯃꯈꯥꯗ ꯇꯥꯗꯅ ꯄꯟꯅ ꯂꯩꯁꯦ, ꯅꯥꯀꯟꯗ ꯂꯩꯔꯤꯁꯤ ꯀꯣꯡꯒ꯭ꯔꯦꯁꯀꯤ ꯃꯤ ꯃꯥꯜꯂꯤ꯫ ꯁꯤꯗ ꯍꯥꯏꯐꯦꯠꯇ ꯃꯇꯦꯛ ꯑꯃꯇ ꯂꯧꯖꯔꯛꯀꯦ꯫ Okay, please, please. ꯀꯃꯥꯏꯅ ꯊꯣꯛꯈꯤꯕꯅꯣ ꯈꯣꯠꯈꯤꯕꯅꯣ ꯍꯥꯏꯕ ꯃꯇꯥꯡꯗ꯫ ꯍꯣꯏ, ꯍꯣꯏ꯫ ꯏꯅꯦ, ꯉꯁꯥꯏꯒꯤ ꯊꯧꯗꯣꯛꯀꯤ ꯃꯇꯥꯡꯗ ꯃꯇꯦꯛ ꯑꯃꯇ ꯄꯟꯕꯤꯕ ꯌꯥꯕ ꯌꯥꯎꯒꯗ꯭ꯔꯥ? ꯂꯥꯏꯚ ꯊꯥꯔꯤꯌꯦ꯫ ꯑꯗꯣ ꯏꯆꯝ ꯆꯝꯅ ꯁꯨꯝ ꯍꯥ? ꯃꯊꯪ ꯆꯪꯉꯦ꯫ ꯑꯗꯣ ꯀꯃꯥꯏꯅ, ꯑꯣꯀꯦ, ꯑꯣꯀꯦ꯫ ꯑꯣ, ꯌꯥꯖꯔꯦ꯫ ꯑꯣ, ꯍꯥꯏꯖꯔꯒꯦ꯫ ꯃꯤꯔꯥꯖ, ꯀꯩꯅꯣꯒꯤ, ꯁꯣꯝꯒꯤ ꯀꯣꯡꯒ꯭ꯔꯦꯁꯀꯤ ꯁꯥꯏꯠꯁꯤꯅꯗꯤ ꯑꯗꯨꯝ ꯀꯩꯅꯣꯁꯦ ꯄꯤꯅꯤꯡꯗꯕ, ꯀꯃꯦꯟ ꯑꯝꯇ ꯐꯣꯡꯗꯣꯛꯅꯤꯡꯗꯕꯒꯤ ꯑꯗꯨꯃꯥꯏꯅ ꯑꯣꯏꯅ ꯀꯩꯅꯣ ꯇꯧꯖꯔꯒꯦ꯫ ꯑꯗꯣ ꯃꯈꯥ ꯇꯥꯔꯛꯄ ꯀꯩꯅꯣ ꯑꯣꯏꯅ ꯍꯧꯖꯤꯛꯀꯤ BJPꯒꯤ ꯀꯦꯟꯗꯤꯗꯦꯠ ꯅꯕꯆꯟꯗ꯭ꯔꯁꯨ ꯁꯤ ꯃꯐꯝꯁꯤꯗ ꯌꯧꯁꯤꯟꯖꯔꯛꯀꯅꯤꯅ ꯇꯥꯏ꯫ ꯑꯗꯨꯝ ꯃꯥ ꯂꯥꯛꯑꯀꯥꯟꯗ ꯑꯃꯨꯛ ꯑꯞꯗꯦꯠ ꯄꯤꯖꯔꯛꯂꯒꯦ꯫ ꯑꯣꯀꯦ, ꯑꯗꯨ ꯑꯣꯏꯔꯒꯗꯤ ꯖꯣꯁ, ꯂꯥꯏꯟꯗ ꯑꯗꯨꯝ ꯂꯩꯕꯤꯔꯣ, ꯑꯗꯨꯒ ꯑꯣꯗꯤꯑꯣꯗꯨꯗꯪ ꯑꯣꯐ ꯇꯧꯕꯤꯔꯒ, ꯑꯗꯨꯒ ꯑꯦꯅꯤ ꯇꯥꯏꯝꯗ ꯑꯩꯈꯣꯏ BJP candidate ꯑꯣꯏꯕꯤꯔꯤꯕ ꯃꯤꯁꯛ ꯑꯁꯤ ꯂꯥꯛꯄꯒ ꯑꯩꯈꯣꯏ ꯏꯟꯇꯔꯚ꯭ꯌꯨ ꯍꯣꯠꯅꯖꯒꯦ꯫ ꯑꯣ, ꯑꯩ ꯃꯈꯥ ꯇꯥꯕꯗ ꯅꯕꯆꯟꯗ꯭ꯔ ꯂꯥꯛꯑꯀꯥꯟꯗ ꯄꯤꯖꯔꯛꯑꯒꯦ꯫ Thank you. Thank you so much. ꯑꯩꯈꯣꯏ ꯃꯃꯤ TVꯒꯤ ꯁꯕ ꯑꯦꯗꯤꯇꯔ ꯑꯩꯈꯣꯏ ꯏꯌꯥꯝꯕ ꯖꯣꯔꯖꯀ ꯂꯣꯏꯅꯅ ꯚꯤꯗꯤꯑꯣ ꯖꯔꯅꯦꯂꯤꯁ ꯂꯥꯏꯀꯥꯟꯇꯒꯤ ꯂꯥꯏꯚ ꯀꯃꯦꯟꯇꯔꯤꯅꯤ ꯑꯩꯈꯣꯏꯅ ꯍꯧꯖꯤꯛ ꯎꯃꯤꯟꯅꯈꯤꯕꯁꯦ꯫ ꯑꯗꯨꯒ ꯑꯩꯈꯣꯏ ꯑꯣꯗꯤꯑꯣꯒꯤ ꯄ꯭ꯔꯣꯕ꯭ꯂꯦꯝ ꯑꯃꯈꯛ ꯂꯩꯕꯁꯦ꯫ ꯑꯣꯀꯦ꯫ ꯑꯦꯅꯤꯋꯦ, ꯑꯩ ꯃꯔꯛꯁꯤꯗ ꯑꯩꯈꯣꯏꯒꯤ ꯃꯅꯤꯄꯨꯔꯒꯤ ꯃꯁꯛ ꯅꯥꯏꯕ ꯏꯃꯤꯅꯦꯟꯠ ꯑꯗꯨꯒ ꯁꯦꯅꯤꯌꯔ ꯖꯔꯅꯦꯂꯤꯁ ꯑꯃ ꯑꯣꯏꯕꯤꯔꯤꯕ, ꯑꯗꯨꯒ ꯏꯟꯗꯤꯌꯥꯒꯤ ꯃꯔꯨꯑꯣꯏꯕ ꯃꯦꯗꯤꯌꯥ ꯑꯣꯔꯒꯅꯥꯏꯖꯦꯁꯟ ꯀꯌꯥꯗ ꯋꯔꯛ ꯇꯧꯕꯤꯔꯝꯃꯕ, ꯑꯗꯨꯒ ꯍꯧꯖꯤꯛ ꯍꯧꯖꯤꯛꯅ ꯃꯅꯤꯄꯨꯔꯗ ꯕꯦꯁ ꯇꯧꯕ ꯃꯅꯤꯄꯨꯔ ꯃꯦꯜꯒꯤ ꯑꯦꯛꯖꯤꯀ꯭ꯌꯨꯇꯤꯚ ꯑꯦꯗꯤꯇꯔ ꯑꯣꯏꯕꯤꯔꯤꯕ ꯃꯅꯤꯄꯨꯔꯒꯤ ꯃꯁꯛ ꯅꯥꯏꯕ ꯖꯔꯅꯦꯂꯤꯁ ꯑꯩꯈꯣꯏ ꯇꯥꯃꯣ ꯏꯕꯨꯡꯉꯣꯆꯧꯕꯤ ꯇꯔꯥꯝꯅ ꯑꯣꯛꯆꯒꯦ, ꯏꯀꯥꯏ ꯈꯨꯝꯅꯕ ꯎꯠꯆꯒꯦ꯫ ꯇꯥꯃꯣ ꯅꯤꯡꯊꯧꯈꯣꯡꯖꯝ ꯏꯕꯨꯡꯉꯣꯆꯧꯕꯤ꯫ ꯇꯥꯃꯣꯗ ꯑꯣꯏꯅ ꯅꯩꯅꯅꯕꯒꯤ ꯇꯥꯟꯖꯥꯁꯦ ꯑꯩꯅ ꯂꯧꯖꯅꯤꯡꯉꯛꯄ ꯑꯦꯔꯤꯌꯥꯁꯤ, ꯇꯥꯃꯣ, ꯑꯩꯈꯣꯏꯒꯤ ꯍꯧꯖꯤꯛꯁꯤ ꯊꯧꯕꯥꯜꯒꯤ ꯃꯅꯨꯡ ꯆꯟꯅ ꯂꯩꯕ ꯋꯥꯡꯈꯦꯝꯒꯤ ꯔꯤꯄꯣꯔꯠ ꯀꯩꯅꯣ ꯂꯩꯕꯁꯦ, ꯋꯥꯡꯈꯦꯝ ꯑꯦꯁꯦꯝꯕ꯭ꯂꯤ ꯀꯟꯁꯇꯤꯇ꯭ꯋꯦꯟꯁꯤꯁꯤꯗ ꯉꯁꯤꯁꯤ ꯉꯔꯥꯡꯗꯒꯤ ꯍꯧꯔꯒ ꯑꯩꯈꯣꯏꯒꯤ ꯚꯥꯏꯂꯦꯟ ꯑꯣꯏꯕ ꯏꯟꯁꯤꯗꯦꯟ ꯃꯌꯥꯝ ꯑꯃ ꯊꯣꯛꯈ꯭ꯔꯦ꯫ ꯑꯗꯨꯕꯨ ꯑꯩꯈꯣꯏꯒꯤ BJPꯒꯤ MLAꯁꯤꯡ ꯌꯥꯎꯕ ꯄꯣꯂꯤꯇꯤꯁꯤꯌꯟꯒꯤ ꯇꯤꯝ ꯑꯃꯒꯤ ꯒꯥꯔꯤꯁꯤꯡꯗ ꯑꯩꯈꯣꯏꯒꯤ ꯑꯇꯦꯛ ꯑꯀꯥꯏ ꯊꯣꯛꯍꯜꯂꯛꯄꯒꯤ ꯋꯥꯐꯝ, ꯑꯗꯨꯒꯤ ꯀꯝꯄ꯭ꯂꯦꯟ ꯃꯌꯥꯝ ꯑꯃ, ꯃꯗꯨꯒꯤ ꯃꯊꯛꯇ ꯉꯁꯤꯁꯦ ꯀꯣꯡꯒ꯭ꯔꯦꯁ ꯄꯥꯔꯇꯤꯒꯤ ꯍꯧꯖꯤꯛ ꯍꯧꯖꯤꯛ ꯀꯦꯟꯗꯤꯗꯦꯠ ꯑꯣꯏꯔꯤꯕ ꯁ꯭ꯔꯤ ꯀꯩꯁꯥꯝ ꯃꯦꯘꯆꯟꯗ꯭ꯔ ꯑꯃꯁꯨꯡ ꯔꯤꯄꯕ꯭ꯂꯤꯀꯟ ꯄꯥꯔꯇꯤ ꯑꯣꯐ ꯏꯟꯗꯤꯌꯥꯒꯤ ꯀꯦꯟꯗꯤꯗꯦꯠ ꯑꯣꯏꯔꯤꯕ ꯁ꯭ꯔꯤ ꯗꯣꯛꯇꯔ ꯅꯤꯃꯥꯏꯆꯥ ꯂꯨꯋꯥꯡ, ꯃꯈꯣꯏ ꯑꯅꯤꯅ ꯃꯃꯤ TVꯒ ꯑꯈꯟꯅꯅ ꯎꯅꯕꯗ ꯐꯣꯡꯗꯣꯛꯄꯁꯤ ꯑꯩꯈꯣꯏꯒꯤ ꯄꯣꯂꯤꯡ ꯁ꯭ꯇꯦꯁꯟ ꯈꯔꯗ ꯐꯣꯔꯁ ꯚꯣꯇꯤꯡ ꯇꯧꯔꯦ ꯍꯥꯏꯕꯅꯤ꯫ ꯍꯧꯖꯤꯛꯁꯤ ꯑꯩꯈꯣꯏꯒꯤ ꯁꯤꯇꯤꯡ MLA Shri Keisham ꯃꯦꯘꯆꯟꯗ꯭ꯔꯁꯤ ꯍꯥꯎꯈꯒꯤ ꯃꯐꯝ ꯑꯃꯗ ꯍꯧꯖꯤꯛ ꯍꯧꯖꯤꯛ ꯂꯥꯏꯚ ꯔꯤꯄꯣꯔꯇꯤꯡ ꯇꯧꯔꯛꯄꯗ ꯑꯩꯈꯣꯏ ꯇꯥꯃꯣꯁꯨ ꯎꯕꯤꯔꯝꯒꯅꯤ꯫ ꯃꯐꯝꯗꯨꯗ ꯆꯪꯁꯤꯟꯕ ꯃꯇꯝꯗ ꯍꯧꯖꯤꯛ ꯄꯣꯂꯤꯡ ꯁ꯭ꯇꯦꯁꯟꯁꯤꯡ ꯊꯨꯒꯥꯏꯕ ꯈꯣꯠꯀꯥꯏꯕꯒꯤ ꯋꯥꯐꯝ ꯑꯃ, ꯑꯗꯣ ꯏꯔꯥꯡ ꯈꯔ ꯊꯣꯛꯂꯛꯄꯒꯤ ꯋꯥꯐꯝ ꯑꯃ ꯂꯩꯔꯤ꯫ ꯋꯥꯡꯈꯦꯝꯁꯦ ꯍꯧꯖꯤꯛ ꯌꯥꯝꯅ ꯚꯣꯂꯥꯇꯥꯏꯜ ꯑꯣꯏꯕ ꯁꯤꯆꯨꯋꯦꯁꯟ ꯑꯃꯗ ꯂꯩꯔꯤ꯫ ꯋꯥꯡꯈꯦꯝꯒꯤ ꯍꯧꯖꯤꯛ ꯄꯣꯜ ꯑꯦꯅꯥꯂꯥꯏꯁꯤꯁ ꯑꯣꯏꯅ ꯑꯩꯈꯣꯏ ꯇꯥꯃꯣꯒꯤ ꯑꯣꯕꯖꯔꯕꯦꯁꯟ ꯀꯃꯥꯏꯅ ꯊꯝꯕ ꯌꯥꯏ? ꯀꯦꯟꯗꯤꯗꯦꯠ ꯅꯤꯄꯥꯟꯅꯤ ꯇꯥꯃꯣ, ꯌꯥꯝ ꯌꯥꯝꯃꯤ꯫ ꯀꯦꯟꯗꯤꯗꯦꯠ ꯅꯤꯄꯥꯟꯁꯤꯒꯤ ꯃꯅꯨꯡꯗ ꯍꯧꯖꯤꯛ ꯍꯧꯖꯤꯛ ꯁꯤꯇꯤꯡ MLAꯁꯤ ꯀꯩꯁꯥꯝ ꯃꯦꯘꯆꯟꯗ꯭ꯔ ꯏꯟꯗꯤꯌꯟ ꯅꯦꯁꯅꯦꯜ ꯀꯣꯡꯒ꯭ꯔꯦꯁꯅꯤ, ꯑꯗꯨꯒ ꯌꯨꯝꯅꯥꯝ ꯅꯕꯆꯟꯗ꯭ꯔꯁꯤꯅ ꯚꯥꯔꯇꯤꯌ ꯖꯅꯇꯥ ꯄꯥꯔꯇꯤꯅꯤ, ꯑꯗꯨꯒ ꯀꯪꯉꯕꯝ ꯖꯥꯗꯨ ꯅꯠꯇ꯭ꯔꯒꯅ ꯖꯥꯗꯨꯃꯅꯤ ꯍꯥꯏꯕꯁꯤꯅ ꯖꯅꯇꯥ ꯗꯜ ꯌꯨꯅꯥꯏꯇꯦꯗꯀꯤꯅꯤ, ꯑꯦꯟ ꯔꯤꯄꯕ꯭ꯂꯤꯀꯟ ꯄꯥꯔꯇꯤ ꯑꯣꯐ ꯏꯟꯗꯤꯌꯥꯒꯤ ꯄ꯭ꯔꯣꯐꯦꯁꯔ ꯗꯣꯛꯇꯔ ꯅꯤꯃꯥꯏꯆꯥ ꯂꯨꯋꯥꯡꯅꯤ꯫ ꯇꯥꯃꯣ ꯀꯃꯥꯏꯅ ꯌꯦꯡꯕꯤ? ꯃꯤꯔꯥꯖ, ꯍꯟꯗꯛꯀꯤ ꯏꯂꯦꯛꯁꯟꯁꯤ ꯑꯩꯅ ꯅꯍꯥꯟꯁꯨ ꯍꯥꯏꯖꯕꯗꯨꯅꯤ, ꯍꯟꯗꯛꯀꯤ ꯏꯂꯦꯛꯁꯟꯁꯤ ꯃꯣꯃꯦꯟꯇꯝꯁꯤ ꯉꯁꯤ ꯉꯔꯥꯡ ꯍꯧꯔꯛꯄ ꯅꯠꯇꯦ꯫ ꯏꯍꯥꯟ ꯍꯥꯟꯅ ꯏꯂꯦꯛꯁꯟꯒꯤ ꯀꯦꯝꯄꯦꯟꯁꯦ ꯑꯩꯈꯣꯏꯒꯤ ꯚꯦꯔꯤ ꯑꯟꯐꯣꯔꯆꯨꯅꯦꯠꯂꯤ ꯀꯣꯚꯤꯗ-19 ꯄꯦꯟꯗꯦꯃꯤꯛꯀꯤ ꯍꯧꯔꯛꯄꯗꯒꯤ ꯑꯗꯨꯝ ꯏꯂꯦꯛꯁꯟ ꯀꯦꯝꯄꯦꯟ ꯍꯧꯈ꯭ꯔꯦ꯫ ꯍꯧꯕꯁꯤꯗ ꯚꯣꯠ ꯂꯦꯞꯀꯗꯕ ꯅꯠꯇ꯭ꯔꯒ ꯑꯩꯈꯣꯏꯒꯤ ꯍꯟꯗꯛꯀꯤ ꯂꯥꯛꯂꯤꯕ, ꯍꯟꯗꯛꯀꯤ ꯆꯠꯊꯔꯤꯕ 12ꯁꯨꯕ ꯁ꯭ꯇꯦꯠ ꯑꯦꯁꯦꯝꯕ꯭ꯂꯤ ꯏꯂꯦꯛꯁꯟꯁꯤꯒꯤ ꯀꯅꯥ ꯀꯅꯥ ꯐꯤꯜꯗ ꯇꯥꯔꯛꯄ ꯌꯥꯏ, ꯀꯅꯥ ꯀꯅꯥ ꯚꯣꯠ ꯂꯦꯞꯄꯛꯄ ꯌꯥꯏ ꯍꯥꯏꯕꯁꯤ ꯆꯍꯤ 2ꯒꯤ ꯃꯃꯥꯡꯗ ꯈꯪꯈ꯭ꯔꯦ꯫ ꯈꯪꯈꯤꯕꯗꯤ ꯌꯥꯝꯅ ꯑꯆꯧꯕ ꯏꯟꯚꯦꯁꯠꯃꯦꯟ ꯑꯃ, ꯃꯥꯒꯤ ꯋꯥꯔꯀꯔꯁꯤꯡꯒ ꯇꯤꯝꯒ ꯂꯣꯏꯅ ꯂꯣꯏꯅꯅ ꯃꯥꯒꯤ ꯃꯊꯪ ꯃꯊꯪ ꯂꯥꯛꯄ ꯃꯇꯝꯁꯤꯗꯩꯁꯤꯗ ꯃꯥꯡꯉꯤꯕ ꯃꯅꯤ, ꯃꯥꯡꯉꯤꯕ ꯄꯩꯁꯥ, ꯃꯥꯡꯉꯤꯕ ꯃꯇꯝ, ꯃꯥꯡꯉꯤꯕ ꯏꯅꯔꯖꯤ ꯃꯌꯥꯝ ꯑꯁꯤ ꯑꯜꯇꯤꯃꯦꯠꯂꯤ ꯀꯗꯥꯏꯗ ꯃꯁꯤ ꯀꯜꯃꯤꯅꯦꯠ ꯇꯧꯒꯦ ꯍꯥꯏꯕ ꯃꯇꯝꯗ, ꯑꯋꯥꯔ ꯑꯟꯋꯤꯂꯤꯡꯅꯦꯁ, ꯀꯦꯟꯗꯤꯗꯦꯠꯁꯤꯡꯅ ꯃꯤ ꯑꯃꯅ ꯉꯥꯡꯕꯗ ꯇꯥꯅꯤꯡꯗꯕ, ꯃꯥꯒꯤ ꯑꯣꯄꯣꯅꯦꯟ ꯑꯃꯅ ꯃꯥꯒꯤ ꯀ꯭ꯔꯤꯇꯤꯁꯥꯏꯁ ꯇꯧꯔꯛꯄ ꯇꯥꯕ ꯉꯝꯗꯕꯒꯤ, ꯄꯦꯁꯦꯟꯁ ꯂꯩꯇꯕꯒꯤ ꯑꯗꯨꯒꯨꯝꯕꯒꯤ ꯃꯣꯃꯦꯟꯇꯝꯁꯦ ꯍꯟꯗꯛꯇꯤ ꯌꯥꯝ ꯐꯖꯅ ꯎꯔꯦ꯫ ꯏꯂꯦꯛꯁꯟꯁꯤ ꯌꯥꯝ ꯁꯥꯡꯅ ꯀꯦꯝꯄꯦꯟꯁꯤ ꯁ꯭ꯇ꯭ꯔꯦꯆ ꯇꯧꯔꯛꯄ ꯃꯇꯝꯁꯤꯗ ꯂꯥꯁ ꯃꯣꯃꯦꯟꯠ, ꯅꯍꯥꯟ ꯇꯥꯔꯤꯛ 1ꯒ ꯉꯁꯤ ꯇꯥꯔꯤꯛ 5ꯗ ꯄꯥꯡꯊꯣꯛꯏꯕ ꯏꯂꯦꯛꯁꯟ, ꯇꯨ ꯁꯝ ꯑꯦꯛꯁꯇꯦꯟ, ꯃꯐꯝ ꯈꯔꯗꯗꯤ ꯔꯤꯄꯣꯜ ꯇꯧꯔꯤ, ꯑꯗꯣ ꯉꯁꯤꯁꯨ ꯈꯔ ꯔꯤꯄꯣꯜ ꯑꯅꯥꯎꯟꯁ ꯑꯣꯏꯈ꯭ꯔꯦ꯫ ꯑꯗꯨꯒ ꯍꯣꯔꯦꯟ ꯄꯨꯡ 6-7 ꯇꯥꯔꯛꯄꯗꯗꯤ CEOꯅ ꯀꯔꯝ ꯀꯔꯝꯕ ꯃꯐꯝꯗ ꯔꯤꯄꯣꯜ ꯇꯧꯔꯛꯀꯅꯤ ꯍꯥꯏꯕꯁꯨ ꯈꯪꯗꯤ ꯈꯪꯉꯦ꯫ ꯏꯂꯦꯛꯁꯟꯒꯤꯁꯤ ꯋꯥꯔꯃꯤꯡ ꯑꯞꯁꯤ ꯌꯥꯝ ꯀꯨꯏꯅ ꯇꯧꯈ꯭ꯔꯦ꯫ ꯍꯥꯏꯗꯤ ꯑꯩꯈꯣꯏꯒꯤ ꯃꯦꯆ ꯑꯃ ꯍꯧꯗ꯭ꯔꯤꯉꯩꯗ ꯋꯥꯔꯃꯤꯡ ꯑꯞꯁꯤ ꯌꯥꯝ ꯁꯥꯡꯅ ꯇꯧꯈ꯭ꯔꯦ꯫ ꯑꯗꯨꯒ ꯅꯛꯄꯥꯛ ꯅꯛꯄꯥꯛ ꯇꯥꯕ, ꯑꯗꯨꯒ ꯌꯥꯝꯅ ꯄꯣꯂꯔꯥꯏꯖ ꯑꯣꯏꯕ, ꯑꯗꯨꯒ ꯑꯩꯈꯣꯏꯒꯤ ꯀꯦꯟꯗꯤꯗꯦꯠꯁꯤꯡꯒꯤ ꯂꯣꯀꯦꯂꯥꯏꯖ ꯑꯣꯏꯕ ꯃꯐꯝ ꯃꯐꯝꯗꯒꯤ ꯍꯧꯔꯛꯄ ꯏꯍꯧꯁꯤꯡ ꯑꯁꯦ, ꯃꯁꯤ ꯑꯩꯅ ꯈꯟꯕꯗ it is because of a long warming up period for the elections ꯀꯣ꯫ ꯌꯥꯝꯅ ꯁꯥꯡꯉꯝꯗ꯭ꯔꯒꯗꯤ ꯀꯩꯁꯨ ꯌꯥꯝ ꯇꯧꯔꯝꯃꯣꯏꯗ꯭ꯔꯥ ꯍꯥꯏꯅ ꯈꯜꯂꯦ꯫ ꯑꯦꯅꯤꯋꯦ, ꯑꯩꯅ ꯁꯨꯝ ꯈꯟꯕꯗ ꯏꯂꯦꯛꯁꯟꯗ ꯚꯥꯏꯂꯦꯟꯁ ꯊꯣꯛꯄ ꯅꯠꯇ꯭ꯔꯒ ꯍꯟꯗꯛꯀꯤ ꯄꯣꯂꯤꯡ ꯁ꯭ꯇꯦꯁꯟ ꯃꯌꯥꯝ ꯊꯣꯛꯏꯕ ꯃꯌꯥꯝꯁꯦ, very luckily for us, information technologyꯁꯤ ꯌꯥꯝꯅ ꯑꯦꯗꯚꯥꯟꯁ ꯑꯣꯏꯔꯕꯅꯤꯅ, ꯈꯨꯗꯛ ꯈꯨꯗꯛꯇ ꯊꯣꯛꯏꯕꯁꯤ ꯈꯨꯗꯛ ꯈꯨꯗꯛꯇ ꯎꯕ ꯐꯪꯉꯦ꯫ ꯃꯃꯥꯡꯗꯗꯤ ꯄꯣꯂꯤꯡ ꯁ꯭ꯇꯦꯁꯟ, ꯄꯣꯂꯤꯡ ꯕꯨꯠ ꯑꯗꯨꯗ ꯃꯩ ꯊꯥꯔꯝꯃꯦ, ꯑꯗꯨꯒ ꯄꯨꯈ꯭ꯔꯦ꯫ ꯃꯇꯝ ꯑꯃꯗ ꯕꯦꯂꯣꯠ ꯄꯦꯄꯔ ꯑꯣꯏꯔꯝꯃꯦ꯫ ꯑꯩꯈꯣꯏꯅ ꯎꯕꯁꯤ ꯅꯨꯃꯤꯠ ꯅꯤꯅꯤ ꯍꯨꯝꯅꯤ ꯂꯩꯔꯒ ꯕꯦꯂꯣꯠ ꯄꯦꯄꯔ ꯆꯥꯏꯈꯥꯏꯗꯅꯒ ꯂꯝꯕꯤꯗ ꯂꯩꯔꯝꯕꯁꯤ, we see after 2-3 days꯫ ꯃꯇꯝ ꯑꯃꯗ ꯑꯩꯈꯣꯏꯅ ꯃꯇꯝ ꯑꯃꯗ ꯏꯂꯦꯛꯁꯟꯒꯤ ꯀꯦꯝꯄꯦꯟꯒꯤ ꯅꯠꯇ꯭ꯔꯒ ꯔꯤꯄꯣꯔꯇꯤꯡ ꯆꯠꯄ ꯃꯇꯝꯁꯤ ꯏꯔꯥꯡ ꯊꯣꯛꯈ꯭ꯔꯦ ꯍꯥꯏꯔꯕ ꯃꯇꯨꯡꯗ, ꯃꯇꯝꯗꯨꯗꯗꯤ ꯕꯦꯂꯣꯠꯀꯤ ꯑꯩꯈꯣꯏꯒꯤ ꯆꯦꯁꯤ ꯎꯔꯝꯃꯦ꯫ ꯑꯗꯨꯒ ꯑꯩꯈꯣꯏꯅ ꯍꯜꯂꯛꯄꯗ ꯅꯥꯀꯟ ꯅꯥꯀꯟꯗ ꯕꯣꯛꯁꯁꯤꯒ ꯆꯦꯒ ꯇꯥꯕ ꯂꯩꯔꯝꯕꯁꯦ ꯅꯨꯃꯤꯠ ꯅꯤꯅꯤꯒꯤ ꯃꯇꯨꯡꯗꯒ ꯎꯔꯝꯃꯦ꯫ ꯑꯗꯨꯒꯤ ꯃꯇꯝꯗꯨꯗ ꯑꯩꯈꯣꯏꯒꯤ ꯀꯩꯅꯣꯁꯨ ꯂꯩꯇ꯭ꯔꯤ, ꯏꯟꯇꯔꯅꯦꯠ ꯁꯔꯚꯤꯁꯦꯁꯁꯨ ꯂꯩꯇ꯭ꯔꯤ꯫ ꯍꯧꯖꯤꯛꯇꯤ ꯂꯛ ꯐꯕ ꯑꯃꯅ ꯑꯩꯈꯣꯏꯒꯤ ꯐꯣꯔꯠ ꯁ꯭ꯇꯦꯠꯁꯨ ꯍꯥꯏꯔꯤꯕ ꯖꯔꯅꯦꯂꯤꯁꯁꯤꯡꯀꯣ, ꯃꯤꯗꯤꯌꯥ ꯄꯔꯁꯟ ꯃꯌꯥꯝꯁꯤꯅ ꯌꯥꯝꯅ ꯈꯨꯗꯣꯡꯆꯥꯕ ꯑꯃ ꯐꯪꯕꯁꯤꯅ ꯏꯟꯐꯣꯔꯃꯦꯁꯟ ꯇꯦꯛꯅꯣꯂꯣꯖꯤ ꯂꯩꯔꯦ꯫ ꯍꯧꯖꯤꯛ 4G ꯌꯥꯝꯅ ꯌꯥꯡꯅ ꯌꯥꯡꯅ ꯆꯠꯂꯦ, ꯑꯗꯨꯒ ꯈꯨꯗꯛꯇꯒꯤ ꯋꯥꯠꯁꯑꯞꯇ, ꯑꯗꯨꯒ ꯚꯤꯗꯤꯑꯣ ꯆꯦꯅꯦꯜꯗ ꯈꯨꯗꯛ ꯈꯨꯗꯛꯇ ꯄꯥꯎ ꯌꯧꯍꯟꯕ ꯉꯝꯕꯁꯦ, I think it should be an added advantage for the Election Commission. Election ꯀꯃꯤꯁꯟꯁꯨ ꯍꯟꯗꯛꯁꯨ ꯅꯍꯥꯟ CEOꯅ ꯍꯥꯏꯈꯤꯕꯗ ꯃꯈꯣꯏ ꯄꯣꯂꯤꯡ ꯁ꯭ꯇꯦꯁꯟ ꯑꯌꯥꯝꯕꯗ ꯁꯦꯟꯁꯤꯇꯤꯚ ꯑꯣꯏꯕ, ꯍꯥꯏꯄꯔ ꯁꯦꯟꯁꯤꯇꯤꯚ ꯑꯣꯏꯕ ꯃꯐꯝꯗꯗꯤ electronically they will be connected ꯍꯥꯏꯅ ꯑꯃꯗꯤ ꯍꯥꯏꯈꯤ꯫ ꯍꯥꯎ ꯐꯥꯔ ꯃꯣꯏ ꯔꯨꯝ ꯔꯨꯝꯗꯒꯤ ꯀꯔꯤ ꯀꯔꯤ ꯗꯥꯏꯔꯦꯛ ꯑꯩꯈꯣꯏꯒꯤ ꯍꯦꯗꯀ꯭ꯋꯥꯔꯇꯔ ꯂꯧꯕ ꯉꯝꯕꯅꯣꯗꯤ ꯈꯪꯗ꯭ꯔꯦ꯫ ꯑꯗꯨꯒ ꯑꯩꯅ ꯁꯨꯝ ꯈꯟꯕꯗ ꯂꯥꯏꯚꯇ ꯄꯨꯔꯛꯏꯕ, ꯂꯥꯏꯚꯇ ꯑꯩꯈꯣꯏꯒꯤ ꯈꯨꯗꯛꯇ ꯄꯥꯎ ꯄꯤꯕ ꯉꯝꯃꯤꯕꯁꯦ, I think election ꯀꯃꯤꯁꯟꯁꯨ ꯃꯁꯤꯗ ꯃꯈꯣꯏꯅ ꯑꯩꯈꯣꯏꯒꯤ ꯑꯇꯣꯞꯄ ꯑꯦꯗꯦꯗ ꯏꯟꯐꯣꯔꯃꯦꯁꯟ ꯑꯃ ꯐꯪꯉꯦ ꯍꯥꯏꯅ ꯂꯧꯕꯤꯔꯒ, ꯏꯂꯦꯛꯁꯟꯗ ꯀꯗꯥꯏ ꯀꯗꯥꯏꯗ ꯁꯣꯏꯈꯤꯕ ꯍꯥꯏꯕꯁꯦ, ꯑꯁꯤꯁꯨ ꯑꯩꯅ ꯌꯥꯝꯅ ꯀꯥꯟꯅꯕ ꯑꯃ ꯐꯪꯉꯦꯅ ꯈꯜꯂꯦ꯫ ꯑꯗꯨꯒ ꯑꯟꯐꯣꯔꯆꯨꯅꯦꯠꯂꯤ, ꯃꯤꯔꯖ, ꯑꯩꯅ ꯉꯔꯥꯡꯁꯨ ꯍꯥꯏꯕ, ꯅꯍꯥꯟꯁꯨ ꯍꯥꯏꯕꯗꯣ, ꯏꯂꯦꯛꯁꯟ ꯚꯥꯏꯂꯦꯟꯁ ꯍꯥꯏꯕꯁꯦ, ꯑꯩꯈꯣꯏꯅ ꯅꯧꯍꯧꯅꯅ ꯌꯦꯡꯉꯀꯥꯟꯗ ꯉꯔꯥꯡ ꯑꯩꯒꯤ ꯁꯤꯅꯤꯌꯔ ꯀꯂꯤꯛ ꯑꯃꯅ ꯍꯥꯏꯌꯦꯅ ꯍꯥꯏꯕꯗꯣ, ꯑꯩ ꯑꯃꯨꯛ ꯔꯤꯄꯤꯠ ꯇꯧꯖꯒꯦ꯫ MLAꯒꯤ ꯏꯂꯦꯛꯁꯟ ꯑꯗꯨꯒ MPꯒꯤ ꯏꯂꯦꯛꯁꯟ ꯅꯠꯇ꯭ꯔꯒ ꯍꯌꯦꯡ ꯂꯣꯀꯦꯜ ꯕꯣꯗꯤꯁꯀꯤ ꯄ꯭ꯔꯙꯥꯟꯒꯤ ꯑꯗꯨꯒ ꯃꯦꯝꯕꯔꯁꯤꯡꯒꯤ ꯏꯂꯦꯛꯁꯟꯗ ꯊꯣꯔꯛꯀꯗꯕ ꯚꯥꯏꯂꯦꯟꯁ ꯑꯁꯦ ꯑꯩꯈꯣꯏ ꯑꯗꯨꯝ ꯎꯔꯦ꯫ ꯑꯁꯤ it is not violence ꯈꯨꯗꯛꯇ ꯊꯣꯔꯛꯄ ꯅꯠꯇꯦ ꯍꯥꯏꯕꯁꯦ꯫ ꯑꯩꯈꯣꯏꯒꯤ ꯁꯣꯁꯥꯏꯇꯤꯁꯤꯗ ꯂꯩꯔꯤꯕꯁꯦ, ꯑꯩꯈꯣꯏꯒꯤ ꯍꯧꯖꯤꯛ ꯁ꯭ꯀꯣꯂꯔꯁꯤꯡ ꯑꯗꯨꯒ ꯏꯃꯤꯅꯦꯟꯠ ꯂꯥꯏꯔꯤꯛ ꯂꯥꯏꯁꯨ ꯍꯩꯔꯕ ꯃꯌꯥꯝ ꯑꯁꯤꯅ ꯀꯔꯝꯕ ꯃꯑꯣꯡꯗ ꯂꯥꯛꯑꯦ ꯍꯥꯏꯕꯗ, ꯑꯦꯀꯥꯗꯃꯤꯛꯁꯇ ꯂꯥꯛꯑꯦ ꯍꯥꯏꯕꯗ, ꯑꯩꯈꯣꯏ ꯔꯤꯚ꯭ꯌꯨ ꯑꯃ, ꯔꯤꯂꯨꯛ ꯑꯃ, ꯑꯦꯀꯥꯗꯃꯤꯛ ꯄꯔꯁꯄꯦꯛꯇꯤꯞ ꯑꯗꯨꯒ ꯁꯣꯁꯤꯌꯦꯜ ꯄꯔꯁꯄꯦꯛꯇꯤꯞꯇꯒꯤ ꯌꯦꯡꯕ ꯑꯃ ꯇꯁꯦꯡꯅ ꯃꯇꯝ ꯑꯣꯏꯔꯦ ꯍꯥꯏꯕꯗꯣ ꯑꯃꯨꯛꯇꯪ ꯍꯟꯅ ꯔꯤꯃꯥꯏꯟ ꯇꯧꯖꯒꯦ꯫ ꯑꯩꯅ ꯉꯔꯥꯡ ꯍꯥꯏꯖꯕꯗꯨꯅꯤ, ꯑꯩ ꯍꯦꯛ ꯌꯨꯝ ꯅꯥꯀꯟꯗ ꯏꯕꯣꯇꯣꯟ ꯁꯅꯥ ꯒꯔꯜ, ꯑꯗꯨꯒ ꯆꯍꯤ ꯆꯨꯞꯄ ꯁ꯭ꯀꯨꯜꯗ ꯀꯥꯔꯛꯄ ꯅꯨꯄꯤ ꯃꯆꯥꯁꯤꯡ ꯌꯥꯝ ꯐꯖꯅ ꯏꯪꯅ ꯇꯞꯅ ꯆꯠꯂꯤ ꯆꯍꯤ ꯆꯨꯞꯄꯗ꯫ ꯑꯗꯨꯕꯨ ꯍꯦꯛ ꯃꯈꯣꯏꯒꯤ ꯁ꯭ꯀꯨꯜꯒꯤ ꯍꯦꯛ ꯏꯂꯦꯛꯁꯟ ꯂꯥꯛꯄꯗ ꯅꯨꯄꯤ ꯃꯆꯥ ꯀ꯭ꯂꯥꯁ 11, 12 ꯇꯝꯃꯤꯕꯁꯤꯡ ꯑꯁꯦ ꯃꯈꯣꯏꯒꯤ ꯔꯦꯖ, ꯃꯈꯣꯏꯅ ꯁꯥꯎꯕ, ꯃꯈꯣꯏꯒꯤ ꯏꯂꯦꯛꯁꯟꯗ ꯃꯈꯣꯏꯒꯤ ꯃꯄꯨꯛꯅꯤꯡꯗ ꯈꯜꯂꯤꯕ ꯁꯣꯁꯤꯌꯦꯜ ꯕꯤꯍꯦꯕꯤꯌꯔꯁꯦ ꯃꯦꯅꯤꯐꯦꯁ ꯇꯧꯔꯛꯄꯁꯦ, ꯏꯚꯟ ꯏꯅꯛ ꯅꯛꯅ ꯑꯩꯈꯣꯏꯒꯤ ꯍꯦꯛ ꯀꯣꯟꯊꯣꯡꯗ ꯂꯩꯔꯤ ꯏꯕꯣꯇꯣꯟ ꯁꯅꯥ, ꯈꯔ ꯆꯠꯂꯒ ꯖꯣꯟꯁꯇꯣꯟ ꯂꯩꯔꯤ, ꯁꯣꯝ ꯆꯠꯂꯒ CC higher secondary ꯂꯩꯔꯤ, TG ꯂꯩꯔꯤ, ꯂꯤꯂꯣꯡ ꯍꯥꯌꯔ ꯁꯦꯀꯦꯟꯗꯔꯤ ꯂꯩꯔꯤ, ꯂꯝꯂꯣꯡꯗꯁꯨ ꯂꯩꯔꯤꯀꯣ꯫ ꯑꯗꯨꯃꯥꯏꯅ ꯇꯧꯅ ꯀꯣꯂꯦꯖꯗ ꯏꯅꯛ ꯅꯛꯅ, ꯈꯨꯗꯝ ꯑꯣꯏꯅ ꯍꯥꯏꯔꯕꯗ ꯃꯅꯤꯄꯨꯔ ꯌꯨꯅꯤꯚꯔꯁꯤꯇꯤ ꯁ꯭ꯇꯨꯗꯦꯟꯠꯁ ꯌꯨꯅꯤꯌꯟꯒꯤꯗꯃꯛꯇ ꯏꯂꯦꯛꯁꯟꯗ ꯑꯩꯈꯣꯏꯒꯤ ꯄ꯭ꯔꯣꯐꯦꯁꯔ ꯁꯥꯍꯕ ꯀꯩꯅꯣꯁꯨ ꯂꯦꯡꯁꯤꯟꯕꯤꯔꯤ, ꯗꯣꯛꯇꯔ ꯚꯥꯔꯠꯁꯨ ꯂꯦꯡꯁꯤꯟꯕꯤꯔꯤꯀꯣ꯫ ꯑꯗꯣ in the recent past ꯃꯅꯤꯄꯨꯔꯗ ꯃꯍꯩꯔꯣꯏꯁꯤꯡꯒꯤ ꯌꯨꯅꯤꯌꯟꯒꯤꯗꯃꯛꯇ ꯄꯥꯡꯊꯣꯛꯂꯤꯕ ꯏꯂꯦꯛꯁꯟꯁꯤꯡꯗ ꯑꯗꯨꯛ ꯌꯥꯝꯅ ꯚꯥꯏꯂꯦꯟ ꯑꯣꯏꯔꯛꯏꯕꯁꯦ, ꯑꯁꯤ ꯀꯗꯥꯏꯗꯒꯤ ꯏꯟꯍꯦꯔꯤꯠ ꯇꯧꯔꯛꯄꯅꯣ, ꯀꯗꯥꯏꯗꯒꯤ ꯊꯣꯔꯛꯄꯅꯣ, ꯀꯗꯥꯏꯗꯒꯤ ꯃꯦꯅꯤꯐꯦꯁ ꯇꯧꯔꯛꯄꯅꯣ ꯍꯥꯏꯕꯗꯣ, ꯃꯁꯤꯗꯒꯤ ꯀꯔꯝꯕ ꯏꯐꯦꯛꯇ ꯑꯃꯨꯛ ꯀꯗꯥꯏꯗ ꯑꯃꯨꯛ ꯆꯠꯊꯔꯛꯀꯦ ꯍꯥꯏꯔꯗꯤ, ꯗꯦ ꯃꯦꯆ꯭ꯌꯣꯔ꯫ ꯚꯥꯏꯂꯦꯟꯁꯀꯤ ꯇꯦꯟꯗꯦꯟꯁꯤꯁꯦ ꯈꯔ ꯈꯔ ꯁꯨꯝ ꯍꯧꯔꯛꯄꯗꯒꯤꯗꯤ ꯑꯦꯁꯦꯝꯕ꯭ꯂꯤ ꯏꯂꯦꯛꯁꯟꯗ ꯃꯦꯆ꯭ꯌꯣꯔ ꯑꯣꯏꯔꯦ, MP ꯏꯂꯦꯛꯁꯟꯗ ꯃꯦꯆ꯭ꯌꯣꯔ ꯑꯣꯏꯔꯦ, ꯑꯗꯨꯒ ꯍꯌꯦꯡ ꯆꯤꯡꯗꯅ ADCꯒꯤ ꯏꯂꯦꯛꯁꯟꯗꯀꯣ, ꯑꯗꯨꯒ ꯔꯨꯔꯦꯜ ꯏꯂꯦꯛꯁꯟ ꯄꯟꯆꯥꯌꯠꯇ ꯑꯃꯨꯛ ꯔꯤꯐ꯭ꯂꯦꯛ ꯇꯧꯔꯛꯑꯅꯤ꯫ ꯑꯗꯨꯅ ꯑꯩꯈꯣꯏꯅ ꯈꯟꯖꯕꯗꯗꯤ ꯍꯧꯖꯤꯛ ꯑꯩꯅ ꯅꯍꯥꯟ ꯄꯟꯖꯈꯤꯕꯗꯨꯅꯤ, ꯚꯥꯏꯂꯦꯟꯁ ꯍꯥꯏꯕꯁꯦ ꯑꯩꯈꯣꯏ MP politician ꯃꯌꯥꯝꯅ ꯀꯔꯞ ꯇꯧꯕ ꯅꯠꯇꯅ ꯑꯩꯈꯣꯏ ꯀꯔꯝꯕ ꯃꯇꯝꯗ ꯃꯍꯩꯔꯣꯏꯒꯤ, ꯁ꯭ꯇꯨꯗꯦꯟꯠꯁꯤꯡꯒꯤ, ꯁ꯭ꯇꯨꯗꯦꯟꯠꯁ ꯕꯣꯗꯤꯒꯤ ꯏꯂꯦꯛꯁꯟ ꯐꯥꯎꯗ ꯎꯏ ꯍꯥꯏꯕꯁꯦ ꯑꯩꯈꯣꯏ ꯁꯤ ꯎꯔꯦ꯫ ꯑꯗꯨ ꯑꯣꯏꯕ ꯇꯥꯔꯒꯗꯤ, and I think there should be some kind of a reflection, we seriously need to rethink as responsible citizen. ꯃꯁꯤ ꯍꯣꯡꯍꯟꯅꯤꯡꯉꯤ ꯍꯥꯏꯕꯗꯣ, I think ꯍꯣꯡꯍꯟꯕꯁꯨ ꯐꯩꯌꯦꯅ ꯈꯜꯂꯤ, ꯃꯤꯔꯥꯖ, so that ꯆꯍꯤ 18 ꯁꯨꯕ ꯍꯟꯗꯛ ꯃꯄꯨꯟꯁꯤ ꯏꯍꯥꯟ ꯍꯥꯟꯅ ꯑꯣꯀꯦ꯫ ꯃꯔꯛꯁꯤꯗ ꯑꯩꯈꯣꯏ ꯂꯥꯏꯚ ꯀꯃꯦꯟꯇꯔꯤ ꯑꯃꯈꯛ ꯇꯥꯃꯣ ꯂꯩꯕ ꯃꯥꯜꯂꯦ꯫ ꯍꯣꯏ, ꯊꯥꯕꯤꯌꯨ꯫ ꯑꯩꯈꯣꯏ ꯂꯥꯏꯚ ꯀꯃꯦꯟꯇꯔꯤꯁꯤ ꯂꯤꯂꯣꯡ ꯑꯦꯁꯦꯝꯕ꯭ꯂꯤ ꯀꯣꯟꯁꯇꯤꯇ꯭ꯋꯦꯟꯁꯤꯒꯤ ꯃꯅꯨꯡ ꯆꯟꯅ ꯂꯩꯕ ꯑꯩꯈꯣꯏꯒꯤ ꯈꯦꯛꯃꯟ ꯍꯥꯏꯔꯤꯕ ꯃꯐꯝ ꯑꯁꯤꯗ ꯑꯩꯈꯣꯏ ꯚꯤꯗꯤꯑꯣ ꯖꯔꯅꯦꯂꯤꯁ ꯀꯦꯜꯕꯤꯟꯒ ꯂꯣꯏꯅꯅ ꯃꯃꯤ ꯇꯤꯚꯤꯒꯤ ꯁ꯭ꯇꯥꯐ ꯔꯤꯄꯣꯔꯇꯔ ꯁꯩꯗꯨꯔ ꯂꯩꯔꯦ꯫ ꯑꯩꯈꯣꯏ ꯁꯩꯗꯨꯔꯁꯦ ꯀꯅꯦꯛ ꯇꯧꯕꯤꯔꯕ꯭ꯔꯥ? ꯁꯩꯗꯨꯔ ꯇꯥꯕꯤꯕ꯭ꯔꯥ? ꯑꯩꯈꯣꯏ, ꯑꯣꯀꯦ꯫ ꯁꯩꯗꯨꯔꯁꯤ ꯀꯅꯦꯛ ꯇꯧꯗ꯭ꯔꯤꯕ, ꯀꯅꯦꯛ ꯇꯧꯕꯒꯤ ꯇꯥꯟꯖꯥ ꯑꯃꯈꯛ ꯂꯧꯖꯒꯦ꯫ ꯃꯔꯛꯁꯤꯗ ꯑꯩꯅ ꯇꯥꯃꯣꯗ ꯂꯥꯛꯆꯅꯤꯡꯕꯁꯤ, ꯇꯥꯃꯣ, ꯉꯁꯥꯏꯒꯤ ꯋꯥꯡꯈꯦꯝꯒꯤꯁꯦ ꯀꯦꯟꯗꯤꯗꯦꯠꯁꯤꯡꯁꯤ ꯂꯣꯏꯅ ꯀꯟꯅꯕꯒꯤ ꯃꯃꯤ ꯑꯃ ꯇꯥꯔꯤ, ꯃꯔꯝꯗꯤ ꯏꯔꯥꯡꯁꯤ ꯌꯥꯝ ꯑꯩ ꯑꯗꯨꯁꯨ ꯑꯩ ꯂꯥꯛꯆꯒꯦ꯫ ꯃꯁꯤꯒꯤ ꯄꯣꯜ ꯑꯦꯅꯥꯂꯥꯏꯁꯤꯁ ꯑꯣꯏꯅ ꯌꯥꯝ ꯇꯦꯟꯅ ꯑꯩꯁꯨ ꯂꯥꯛꯆꯒꯦꯅ ꯍꯥꯏꯔꯝꯕꯅꯦ꯫ ꯑꯩꯈꯣꯏ ꯉꯔꯥꯡ ꯋꯥꯡꯈꯦꯝ ꯆꯠꯆꯔꯨꯏ꯫ ꯋꯥꯡꯈꯦꯝꯁꯤ ꯌꯥꯝ ꯆꯥꯎꯕ ꯀꯣꯟꯁꯇꯤꯇ꯭ꯋꯦꯟꯁꯤꯅꯤ, ꯌꯥꯝꯅ ꯆꯥꯎꯕ, ꯑꯗꯨꯒ ꯀꯦꯟꯗꯤꯗꯦꯠꯁꯨ ꯌꯥꯝ ꯌꯥꯝꯃꯦ꯫ ꯍꯧꯖꯤꯛ ꯂꯥꯏꯕꯛ ꯊꯤꯕꯗꯤ ꯑꯩꯒꯤ ꯂꯩꯀꯥꯏꯗ ꯚꯣꯠ ꯂꯦꯞꯄꯒ ꯑꯩꯒꯤ ꯑꯣꯟ ꯂꯩꯀꯥꯏꯁꯤꯗ ꯑꯩꯒꯤ ꯁꯄꯣꯔꯇꯔ ꯃꯌꯥꯝꯁꯤꯅ ꯃꯄꯥꯡꯒꯜ ꯀꯜꯂꯕꯅꯤꯅ ꯑꯇꯣꯞꯄ ꯃꯤ ꯆꯪꯍꯟꯗꯕ꯫ ꯑꯗꯨꯒ ꯏꯚꯟ ꯀꯦꯝꯄꯦꯟ ꯃꯅꯨꯡꯗ ꯍꯟꯗꯛ ꯎꯈ꯭ꯔꯤꯁꯦ ꯑꯩꯒꯤ ꯑꯦꯔꯤꯌꯥ ꯃꯅꯨꯡꯗꯗꯤ ꯑꯇꯣꯞꯄ ꯆꯪꯍꯜꯂꯣꯏ ꯍꯥꯏꯕꯒꯤ꯫ ꯑꯩꯅ ꯅꯍꯥꯟꯁꯨ ꯃꯃꯤ ꯇꯤꯚꯤꯒꯤ ꯗꯤꯁꯀꯁꯟꯗ ꯍꯥꯏꯖꯈꯤꯕꯗꯨꯅꯦ꯫ ꯃꯇꯝ ꯑꯃꯗꯗꯤ ꯂꯩꯀꯥꯏꯗ ꯏꯂꯦꯛꯁꯟ ꯀꯦꯝꯄꯦꯟ ꯇꯧꯕ ꯃꯇꯝꯗ ꯗꯤꯐ꯭ꯔꯦꯟ ꯄꯣꯂꯤꯇꯤꯀꯦꯜ ꯄꯥꯔꯇꯤꯗ ꯌꯥꯎꯔꯒꯁꯨ ꯂꯩꯀꯥꯏꯗꯨꯗ ꯃꯤꯇꯤꯡ ꯇꯧꯕ ꯃꯇꯝꯗ ꯑꯩꯈꯣꯏꯒꯤ ꯐꯪꯁꯟꯗꯨꯒꯤ ꯁꯚꯥꯄꯇꯤ ꯑꯣꯏꯅ, ꯄ꯭ꯔꯁꯤꯗꯦꯟ ꯑꯣꯏꯅ ꯐꯝꯕꯁꯦ ꯑꯩꯈꯣꯏ ꯑꯉꯥꯡ ꯑꯣꯏꯔꯤꯉꯩꯗ ꯎꯍꯧꯋꯦ ꯍꯥꯏꯕꯗꯣ꯫ ꯑꯩ ꯃꯗꯨꯃ ꯑꯗꯨꯝ ꯑꯩ ꯇꯝꯖꯒꯦ꯫ ꯎꯔꯤꯄꯣꯛꯇ ꯑꯩꯈꯣꯏꯅ ꯑꯉꯥꯡ ꯑꯣꯏꯔꯤꯉꯩꯗ, ꯁꯒꯣꯜꯕꯟꯗ ꯑꯉꯥꯡ ꯑꯣꯏꯔꯤꯉꯩꯗ, ꯊꯥꯡꯃꯩꯕꯟꯗ ꯑꯉꯥꯡ ꯑꯣꯏꯔꯤꯉꯩꯗ ꯑꯩꯈꯣꯏꯅ ꯁꯨꯝ ꯌꯦꯡꯕ ꯃꯇꯝꯗ, ꯃꯇꯝꯗꯨꯗ ꯄꯕ꯭ꯂꯤꯛ ꯁ꯭ꯄꯤꯀꯤꯡꯁꯤ ꯌꯥꯝ ꯐꯖꯅ ꯎꯔꯝꯃꯦ꯫ ꯃꯥꯏꯛ ꯈꯜꯂꯒ ꯂꯩꯀꯥꯏ ꯂꯩꯀꯥꯏꯗ ꯄꯨꯜꯂꯒ ꯋꯥ ꯉꯥꯡꯕꯁꯦ꯫ ꯑꯗꯨꯕꯨ ꯂꯩꯀꯥꯏ ꯑꯃꯗ ꯂꯥꯛꯄ ꯃꯇꯝꯗ, irrespective of their political differences, ꯃꯇꯝꯗꯨꯗ ꯃꯥꯟꯅꯗ꯭ꯔꯕꯁꯨ ꯀꯦꯟꯗꯤꯗꯦꯠꯇꯨꯒꯤ ꯃꯤ ꯅꯠꯇꯦ ꯍꯥꯏꯔꯒꯁꯨ, ꯐꯪꯁꯟꯗꯨꯒꯤ ꯅꯤꯌꯣꯝ ꯆꯨꯝꯅ ꯄ꯭ꯔꯤꯁꯥꯏꯗ ꯇꯧꯕꯁꯦ ꯑꯇꯣꯞꯄ ꯃꯤꯁꯦ ꯎꯔꯝꯃꯤ꯫ ꯍꯥꯏꯕꯗꯤ ꯑꯦꯠꯂꯤꯁ ꯋꯥ ꯉꯥꯡꯅꯗꯅ, ꯑꯗꯨꯒ ꯗꯤꯕꯦꯠ ꯇꯧꯅꯗꯅ ꯋꯥ ꯉꯥꯡꯅꯕꯗꯨ ꯎꯔꯝꯃꯤ꯫ ꯅꯍꯥꯟꯁꯨ ꯍꯥꯏꯅꯈꯤꯕꯗꯨꯅꯦ, ꯍꯧꯖꯤꯛ 12 ꯁ꯭ꯇꯦꯠ ꯑꯦꯁꯦꯝꯕ꯭ꯂꯤ ꯏꯂꯦꯛꯁꯟꯁꯤꯒꯤ ꯄꯣꯂꯤꯇꯤꯀꯦꯜ ꯄꯥꯔꯇꯤ ꯈꯨꯗꯤꯡꯃꯛꯀꯤ ꯃꯦꯅꯤꯐꯦꯁꯇꯣꯁꯤ ꯂꯣꯏ ꯎꯔꯦ꯫ ꯑꯗꯣ have we ever discussed the details and the contents of the manifesto? ꯎꯁꯨ ꯎꯗ꯭ꯔꯤ꯫ ꯑꯣꯀꯦ꯫ ꯑꯣꯀꯦ, ꯇꯥꯃꯣ, ꯑꯩꯈꯣꯏ ꯂꯥꯏꯚꯁꯦ ꯀꯅꯦꯛ ꯇꯧꯔꯦ꯫ ꯑꯩꯈꯣꯏ ꯑꯣꯗꯤꯑꯣꯒꯤ ꯄ꯭ꯔꯣꯕ꯭ꯂꯦꯝ ꯃꯆꯥ ꯑꯃ ꯂꯩꯔꯤꯁꯦ ꯐꯤꯛꯁ ꯇꯧꯕꯤꯌꯣ, ꯑꯩꯈꯣꯏ ꯇꯦꯛꯅꯤꯀꯦꯜ ꯇꯤꯝꯅ꯫ ꯑꯗꯣ ꯁꯩꯗꯨꯁꯦ ꯀꯅꯦꯛ ꯇꯧꯔꯦꯅ ꯑꯩꯈꯣꯏ ꯂꯧꯖꯔꯒꯦ꯫ ꯁꯩꯗꯨ ꯇꯥꯕꯤꯕ꯭ꯔꯥ? ꯁꯩꯗꯨ ꯇꯥꯕꯤꯕ꯭ꯔꯥ? ꯇꯥꯖꯩꯌꯦ꯫ ꯍꯜꯂꯣ꯫ ꯑꯣꯀꯦ, ꯁꯩꯗꯨ, ꯍꯧꯖꯤꯛꯁꯤ ꯑꯩꯈꯣꯏ ꯊꯧꯕꯥꯜ ꯗꯤꯁꯇ꯭ꯔꯤꯛꯀꯤ ꯍꯜꯂꯣ, ꯇꯥꯔꯕ꯭ꯔꯥ? ꯂꯤꯂꯣꯡ ꯑꯦꯁꯦꯝꯕ꯭ꯂꯤ ꯀꯣꯟꯁꯇꯤꯇ꯭ꯋꯦꯟꯁꯤꯒꯤ ꯃꯅꯨꯡꯗ ꯂꯩꯕ ꯑꯩꯈꯣꯏꯒꯤ ꯈꯦꯛꯃꯟ ꯍꯥꯏꯔꯤꯕ ꯃꯐꯝꯁꯤꯗꯅꯤ꯫ ꯑꯩꯈꯣꯏ ꯍꯧꯖꯤꯛꯁꯦ ꯀꯩꯅꯦ? ꯁꯩꯗꯨ ꯃꯥꯏꯕꯝꯒ ꯂꯣꯏꯅꯅ ꯚꯤꯗꯤꯑꯣ ꯖꯔꯅꯦꯂꯤꯁ ꯀꯦꯜꯚꯤꯟ ꯂꯩꯔꯦ꯫ ꯍꯧꯖꯤꯛ ꯑꯦꯅꯤ ꯂꯦꯇꯦꯁ ꯗꯤꯕꯂꯞꯃꯦꯟ? ꯍꯧꯖꯤꯛꯁꯦ ꯃꯤꯔꯥꯖꯀ ꯑꯩꯅ ꯂꯩꯖꯔꯤꯁꯤ ꯈꯦꯛꯃꯟ, ꯂꯤꯂꯣꯡ ꯑꯦꯁꯦꯝꯕ꯭ꯂꯤ ꯀꯟꯁꯇꯤꯇ꯭ꯋꯦꯟꯁꯤꯒꯤ ꯃꯅꯨꯡ ꯆꯟꯅ ꯂꯩꯕ ꯈꯦꯛꯃꯟ C ꯑꯃꯁꯨꯡ Dꯒꯤ ꯄꯣꯂꯤꯡ ꯑꯄꯨꯟꯕꯅꯤ꯫ ꯄꯣꯂꯤꯡ ꯑꯅꯤꯒꯤ ꯚꯣꯇꯔ ꯑꯅꯤꯒꯤ ꯃꯐꯝ ꯇꯥꯕ ꯖꯒꯥꯅꯤ ꯃꯐꯝꯁꯦ꯫ ꯍꯜꯂꯣ꯫ ꯍꯥꯏꯕꯤꯌꯨ, ꯍꯥꯏꯕꯤꯌꯨ, ꯃꯈꯥ ꯇꯥꯕꯤꯌꯨ꯫ ꯃꯐꯝ ꯄꯣꯂꯤꯡ ꯃꯅꯨꯡꯗꯗꯤ ꯆꯪꯁꯤꯜꯂꯒ ꯑꯩꯈꯣꯏꯁꯤ ꯂꯥꯏꯚ ꯀꯣꯚꯔꯦꯖ ꯇꯧꯕꯗꯤ ꯌꯥꯗ꯭ꯔꯦ, ꯃꯈꯣꯏꯁꯤ ꯁꯦꯀꯨꯔꯤꯇꯤꯒꯤ ꯑꯊꯤꯡꯕ ꯂꯩ ꯃꯥꯅꯦ꯫ ꯑꯗꯨ ꯃꯅꯨꯡꯗ ꯆꯪꯁꯤꯜꯂꯝꯕꯅꯦ, ꯑꯗꯨ ꯃꯈꯣꯏꯅ ꯂꯥꯏꯚ ꯀꯣꯚꯔꯦꯖ ꯇꯧꯕꯤꯒꯅꯨ ꯍꯥꯏꯕꯗꯅ ꯃꯣꯏꯒꯤ ꯃꯅꯨꯡꯗꯗꯤ ꯇꯧꯕ ꯌꯥꯗ꯭ꯔꯦ꯫ ꯊꯣꯛꯂꯛꯑꯒ ꯑꯩꯈꯣꯏꯁꯤ ꯃꯄꯥꯟꯗ ꯂꯩꯀꯣ꯫ ꯑꯗꯣ ꯃꯣꯏꯁꯤ 39 ꯈꯦꯛꯃꯟ ꯁꯤꯒꯤ ꯑꯣꯏꯅ ꯍꯧꯖꯤꯛ ꯍꯧꯖꯤꯛ ꯐꯥꯎꯕꯗ ꯚꯣꯇꯔ 547 ꯄꯣꯜ ꯇꯧꯕ ꯂꯣꯏꯈ꯭ꯔꯦ ꯃꯣꯏꯁꯦ꯫ ꯑꯗꯨꯒ ꯗꯤꯒꯤ ꯑꯣꯏꯅ 496 ꯄꯣꯜ ꯇꯧꯈ꯭ꯔꯦ ꯃꯣꯏꯁꯤꯗ꯫ ꯑꯄꯨꯟꯕ ꯚꯣꯇꯔ ꯃꯁꯤꯡꯗꯤ ꯃꯣꯏꯁꯦ 686 ꯂꯩꯕ ꯗꯤꯁꯤꯗ꯫ ꯑꯗꯨꯒ ꯈꯦꯛꯃꯟ ꯁꯤꯒꯤ ꯑꯣꯏꯅ ꯚꯣꯇꯔ ꯑꯄꯨꯟꯕꯁꯤ 671 ꯂꯩꯕ, 671 ꯂꯩꯕ꯫ ꯑꯣꯀꯦ꯫ ꯍꯜꯂꯣ꯫ ꯍꯜꯂꯣ, ꯇꯥꯕꯤꯕ꯭ꯔꯥ? ꯇꯥꯖꯩ, ꯌꯥꯝ ꯁꯦꯡꯅ ꯇꯥꯖꯩ꯫ ꯑꯗꯣ ꯃꯔꯛꯁꯤꯗ ꯁꯥꯎꯟ ꯏꯀꯣꯒꯤ ꯄ꯭ꯔꯣꯕ꯭ꯂꯦꯝ ꯑꯃ ꯂꯩꯔꯤꯁꯦ, ꯁꯤ ꯑꯝꯇ ꯁꯦꯝꯕꯤꯌꯨ꯫ ꯑꯣꯀꯦ, ꯍꯧꯖꯤꯛꯁꯦ ꯂꯤꯂꯣꯡ ꯑꯦꯁꯦꯝꯕ꯭ꯂꯤ ꯀꯟꯁꯇꯤꯇ꯭ꯌꯨꯑꯦꯟꯁꯤꯒꯤ ꯑꯣꯏꯅ ꯃꯤꯈꯜꯁꯦ ꯃꯇꯧ ꯀꯔꯝꯅ ꯄꯥꯡꯊꯣꯛꯏ? ꯆꯥꯎꯔꯥꯛꯅ ꯆꯠꯄ ꯃꯇꯝꯗ ꯌꯥꯝꯅ ꯏꯪꯅ ꯆꯤꯛꯅ ꯄꯥꯡꯊꯣꯛꯄꯒꯤ ꯋꯥꯐꯝ ꯂꯩꯕ꯭ꯔꯥ, ꯅꯠꯇ꯭ꯔꯒ ꯄꯥꯝꯗꯕ ꯑꯗꯨꯒꯤꯗꯤ ꯑꯩ ꯈꯨꯗꯣꯡꯆꯥꯕ ꯑꯝꯇꯪ ꯊꯤꯖꯔꯛꯀꯦ꯫ ꯑꯗꯨ ꯄꯣꯜ ꯃꯅꯨꯡꯗꯗꯤ ꯃꯈꯣꯏ ꯁꯦꯀꯨꯔꯤꯇꯤꯒꯤ ꯑꯊꯤꯡꯕ ꯂꯩꯌꯦ, ꯂꯥꯏꯚ ꯀꯣꯚꯔꯦꯖ ꯇꯧꯕꯒꯤ꯫ ꯑꯗꯨ ꯑꯩꯈꯣꯏ ꯃꯄꯥꯟꯗ ꯊꯣꯛꯆꯔꯛꯏ꯫ ꯑꯗꯨꯏꯗꯨꯒ ꯑꯩꯈꯣꯏ ꯃꯣꯏꯒꯤ ꯀꯔꯤ, ꯚꯣꯠ ꯊꯥꯊꯔꯨꯔꯕ ꯑꯩꯈꯣꯏ ꯏꯇꯩꯃ ꯑꯃꯒ ꯑꯝꯇ ꯎꯅꯖꯒꯦ꯫ ꯑꯣꯟꯂꯥꯏꯟ ꯆꯠꯂꯤ꯫ ꯁꯣꯝꯗ ꯂꯥꯛꯑꯣꯕ, ꯁꯣꯝꯗ ꯂꯥꯛꯑꯣ ꯍꯥꯏꯕ꯫ ꯑꯗꯨ ꯇꯥꯅ ꯉꯥꯡꯉꯨ ꯂꯥꯛꯑꯣ ꯍꯥꯏꯕ꯫ ꯐꯝꯕꯤꯔꯣꯁꯦ, ꯐꯝꯕꯤꯔꯣ꯫ ꯍꯥꯏꯔꯣ, ꯀꯩ? ꯍꯥꯏꯅꯤꯡꯕꯗꯣ ꯍꯥꯏꯌꯨ ꯀꯩꯅꯣ꯫ ꯊꯥꯗꯅꯤꯡꯕꯗꯣ꯫ ꯏꯇꯩꯃ, ꯍꯧꯖꯤꯛꯁꯤ ꯚꯣꯠ ꯊꯥꯕꯤꯔꯨꯔꯕ? ꯊꯥꯗꯔꯨꯔꯦ꯫ ꯑꯣ, ꯑꯗꯣ ꯍꯧꯖꯤꯛ ꯐꯥꯎꯕꯗ ꯀꯔꯤ, ꯀꯌꯥꯝ ꯁꯥꯟꯇꯤ ꯑꯣꯏꯅ ꯊꯥꯗꯈꯤꯕ꯭ꯔꯥ, ꯀꯃꯥꯏꯅ ꯇꯧꯈꯤ? ꯍꯧꯖꯤꯛ ꯐꯥꯎꯒꯤ ꯑꯣꯏꯅꯗꯤ ꯍꯧꯖꯤꯛꯁꯦ ꯁꯥꯟꯇꯤ ꯂꯩꯅ, ꯍꯣꯏ, ꯑꯉꯟꯕ ꯃꯇꯝꯗꯗꯤꯀꯣ, ꯑꯩꯈꯣꯏꯁꯨ ꯌꯨꯝꯗꯕꯨꯗꯤ ꯀꯩꯅꯣ ꯇꯧꯔꯁꯨ ꯈꯤꯇꯪ ꯃꯦꯆꯤꯟꯒꯤ ꯕꯦꯔꯥ ꯂꯩꯅꯦ ꯍꯥꯏꯒꯨꯝ ꯇꯧꯔꯝꯃꯦ꯫ ꯑꯗꯨꯒꯤ ꯃꯇꯨꯡꯗꯒꯤꯗꯤ ꯌꯥꯝ ꯐꯖꯅ ꯇꯧꯅ, ꯑꯗꯨꯗꯒꯤꯗꯤ ꯁꯛꯁꯦꯁ ꯑꯣꯏꯅ ꯍꯥꯏꯇꯥꯔꯦꯀꯣ, ꯄꯣꯠꯁꯦ ꯌꯥꯝ ꯏꯪꯅ ꯁꯥꯟꯇꯤ ꯂꯩꯅ ꯊꯥꯗꯔꯤ꯫ ꯄꯣꯂꯤꯡ ꯑꯌꯥꯝꯕꯗꯗꯤ ꯑꯩꯈꯣꯏ ꯁꯤ ꯃꯅꯨꯡ ꯆꯪꯁꯤꯜꯂꯒ ꯑꯗꯨꯝ ꯂꯥꯏꯚ ꯀꯣꯚꯔꯦꯖ ꯇꯧꯕ ꯌꯥꯍꯜꯂꯦꯕ꯫ ꯑꯗꯣ ꯁꯤꯗꯗꯤ ꯁꯦꯀ꯭ꯌꯨꯔꯤꯇꯤꯒꯤ ꯑꯊꯤꯡꯕ ꯈꯔ ꯂꯩꯔꯝꯃꯤ꯫ ꯑꯗꯣ ꯉꯁꯥꯏ ꯃꯃꯥꯡꯗ ꯏꯔꯥꯡꯒꯨꯝꯕ ꯀꯩꯒꯨꯝꯕ ꯊꯣꯛꯈꯤꯕꯒ ꯂꯩꯕ ꯖꯥꯠꯂ? ꯑꯩꯈꯣꯏꯒꯤꯗꯤ ꯂꯩꯇꯦ꯫ ꯂꯩꯈꯤꯗꯕ꯭ꯔꯥ? ꯂꯩꯇꯦ꯫ ꯑꯩꯈꯣꯏ ꯒ꯭ꯔꯨꯞꯇ ꯂꯥꯛꯇꯦ꯫ ꯈꯤꯇꯪ ꯌꯥꯗꯕꯒꯤ ꯄ꯭ꯔꯣꯕ꯭ꯂꯦꯝꯗꯤ ꯂꯩ ꯍꯥꯏꯌꯦꯕꯀꯣ꯫ ꯑꯣ, ꯑꯇꯣꯞꯄꯗꯤ ꯃꯅꯨꯡ ꯆꯪꯁꯤꯜꯂꯒ ꯑꯗꯨꯝ ꯀꯣꯚꯔꯦꯖ ꯇꯧꯕ ꯌꯥꯏꯌꯦꯕ꯫ ꯑꯗꯩ ꯚꯣꯠ ꯊꯥꯗꯕ ꯀꯩ ꯃꯈꯩ ꯑꯗꯨ ꯁꯤꯗꯗꯤ ꯑꯊꯤꯡꯕ ꯂꯩꯔꯛꯄ꯫ ꯑꯩꯈꯣꯏꯅ ꯈꯜꯂꯝꯃꯤꯁꯤꯅ ꯏꯔꯥꯡ ꯂꯩꯈꯤꯕ꯭ꯔꯥ ꯍꯥꯏꯕ ꯄꯣꯠꯇꯨꯅꯦ꯫ ꯑꯣ, ꯊꯣꯏꯗꯣꯛꯄ ꯂꯩꯈꯤꯗꯦꯕ꯫ ꯑꯣ꯫ ꯂꯩꯅꯀꯣ ꯑꯗꯨꯝ ꯊꯥꯗꯔꯤ꯫ ꯑꯗꯨ ꯃꯤꯌꯥꯝꯗ, ꯄ꯭ꯔꯖꯥ ꯃꯤꯌꯥꯝꯗ ꯀꯩ ꯍꯥꯏꯅꯤꯡꯒꯦ, ꯀꯃꯥꯏꯅ? ꯃꯤꯌꯥꯝ ꯄ꯭ꯔꯖꯥꯒꯤ ꯍꯥꯏꯗꯤꯀꯣ, ꯑꯩꯈꯣꯏꯒꯤ ꯍꯧꯖꯤꯛ ꯄꯣꯂꯤꯡꯁꯤ ꯑꯩꯈꯣꯏ ꯈꯦꯛꯃꯟ GP ꯑꯣꯏꯅ ꯑꯣꯐꯤꯁꯇ ꯍꯥꯡꯉꯤꯁꯦ 30/39ꯒꯤꯅꯦꯕꯀꯣ꯫ ꯍꯧꯖꯤꯛ ꯐꯥꯎꯒꯤ ꯑꯣꯏꯅꯗꯤ ꯄꯣꯂꯤꯡ ꯅꯝꯕꯔ, ꯄꯣꯂꯤꯡ ꯇꯔꯦꯠꯅꯤ ꯀꯣ, ꯑꯩꯈꯣꯏ GPꯒꯤ ꯑꯣꯏꯅ꯫ ꯁꯤꯗꯗꯤ ꯑꯩꯈꯣꯏ JDUꯒꯤꯅꯦꯕꯀꯣ꯫ ꯑꯗꯨꯅ ꯑꯩꯈꯣꯏꯅ ꯑꯣ, ꯏꯁꯥ JDUꯒꯤ꯫ ꯑꯁꯥꯗꯗꯤ ꯑꯩꯈꯣꯏ JDUꯅ ꯍꯧꯖꯤꯛꯀꯤ ꯑꯣꯏꯅꯗꯤ ꯂꯤꯗ ꯑꯣꯏꯅ ꯄꯣꯂꯤꯡ ꯅꯝꯕꯔ ꯇꯔꯦꯠꯁꯤꯒꯤ ꯃꯅꯨꯡꯗ ꯑꯩꯈꯣꯏ ꯃꯉꯥꯅꯗꯤ ꯆꯟꯒꯗ꯭ꯔꯥ ꯍꯥꯏꯕꯒꯤ ꯑꯩ ꯑꯁꯥꯅꯤꯀꯣ꯫ ꯑꯣ꯫ ꯄ꯭ꯔꯖꯥ ꯃꯤꯌꯥꯝꯒꯤꯁꯨ, ꯑꯩꯈꯣꯏ ꯈꯦꯛꯃꯟꯒꯤ ꯑꯣꯏꯅꯁꯨ꯫ ꯏꯁꯥꯁꯦ ꯃꯤꯍꯨꯠꯁꯤ ꯀꯔꯤ ꯃꯇꯥꯡ, ꯀꯔꯤ ꯃꯑꯣꯡꯗ ꯃꯤꯍꯨꯠ ꯈꯟꯕꯤꯕꯒꯦ? ꯗꯤꯕꯂꯞꯃꯦꯟꯠ ꯌꯦꯡꯉꯒ ꯈꯟꯕꯤꯕ꯭ꯔꯥ, ꯅꯠꯇ꯭ꯔꯒ ꯀꯔꯤ ꯋꯥꯈꯜꯂꯣꯟꯅ ꯀꯔꯝꯕ ꯃꯑꯣꯡꯗ ꯃꯤꯍꯨꯠ ꯈꯟꯕꯤꯕꯒꯦ ꯑꯝꯇ? ꯑꯩꯈꯣꯏ ꯃꯤꯍꯨꯠ ꯈꯜꯂꯤꯁꯦ ꯑꯩꯈꯣꯏ ꯄ꯭ꯔꯖꯥꯒꯤꯗꯃꯛꯇ ꯈꯟꯕꯤꯔꯛꯀꯗꯕ, ꯑꯗꯒꯤ ꯀꯦꯟꯗ꯭ꯔꯁꯤꯒꯤ ꯑꯋꯥꯠ ꯑꯄꯥ ꯁꯣꯠꯊꯔꯕ, ꯍꯥꯏꯕꯗꯤ ꯌꯥꯝꯅ ꯑꯩꯈꯣꯏ ꯑꯃꯔꯣꯝꯗ ꯍꯥꯏꯔꯗꯤ ꯑꯩꯈꯣꯏ ꯈꯦꯛꯃꯟꯁꯦ ꯃꯥꯏꯅꯣꯔꯤꯇꯤꯅꯦꯕꯀꯣ꯫ ꯂꯤꯂꯣꯡꯗ ꯑꯩꯈꯣꯏ ꯅꯞꯆ ꯇꯥꯡꯖꯕ ꯍꯥꯏꯇꯥꯔꯦ꯫ ꯃꯩꯇꯩ ꯄꯥꯉꯜ ꯃꯔꯛꯇ ꯌꯥꯎꯕꯅꯦꯕ꯫ ꯃꯩꯇꯩ ꯄꯥꯉꯜ ꯃꯔꯛꯇ ꯑꯩꯈꯣꯏꯒꯤ ꯃꯩꯇꯩꯁꯦ ꯑꯩꯈꯣꯏꯗ ꯃꯨꯁꯂꯤꯝꯒꯤꯗ ꯂꯤꯂꯣꯡꯒꯤꯗ ꯃꯥꯏꯅꯣꯔꯤꯇꯤ ꯑꯣꯏꯅꯗꯤ ꯂꯩꯖꯩꯌꯦꯕꯀꯣ꯫ ꯂꯩꯔꯒꯁꯨ ꯑꯩꯈꯣꯏꯅ ꯀꯦꯟꯗꯤꯗꯦꯠꯁꯦ ꯍꯥꯟꯅ ꯃꯃꯥꯡ ꯊꯣꯛꯇꯁꯨ ꯃꯤꯅꯤꯁꯇꯔ ꯑꯣꯏꯕꯤꯔꯝꯈ꯭ꯔꯦꯀꯣ꯫ ꯑꯗꯨꯕꯨ ꯑꯩꯈꯣꯏꯒꯤ ꯃꯥꯁꯦ ꯐꯩ, ꯑꯗꯒꯤ ꯄ꯭ꯔꯖꯥ ꯃꯤꯌꯥꯝꯒꯤꯁꯨ, ꯑꯗꯒꯤ ꯄꯨꯝꯅꯃꯛꯀꯤꯁꯨ ꯃꯥꯁꯦ ꯑꯩꯈꯣꯏꯒꯤ ꯑꯋꯥꯠ ꯑꯄꯥ ꯑꯃꯒꯤ ꯑꯣꯏꯔꯣ, ꯑꯗꯒꯤ ꯗꯤꯕꯂꯞꯃꯦꯟꯒꯤ ꯑꯣꯏꯔꯣ, ꯂꯝꯕꯤ ꯊꯣꯡꯒꯤ ꯑꯣꯏꯔꯣ, ꯏꯃꯨꯡ ꯃꯅꯨꯡ ꯑꯃ ꯂꯣꯏꯅꯃꯛ, ꯌꯨꯠꯁꯤꯡꯒꯤ ꯑꯣꯏꯔꯣ, ꯃꯥꯅ ꯂꯣꯏꯅꯃꯛ ꯐꯅꯕ ꯍꯧꯖꯤꯛ ꯑꯣ, ꯍꯥꯏꯔꯤꯕ ꯀ꯭ꯋꯥꯂꯤꯇꯤꯁꯤꯡꯗꯨꯗ, ꯍꯥꯏꯔꯤꯕ ꯃꯒꯨꯟꯁꯤꯡꯗꯨ JDUꯒꯤ ꯃꯤꯔꯦꯞꯁꯤꯗ ꯂꯣꯏꯅ ꯁꯨꯅ ꯌꯥꯎꯏ ꯁꯤꯅꯤ ꯏꯇꯩꯃ ꯕꯥꯕꯤꯅ ꯍꯥꯏꯅꯤꯡꯉꯤꯁꯦ꯫ ꯑꯩꯈꯣꯏ ꯌꯥꯎꯕꯅꯤꯅ ꯃꯥꯁꯦ ꯑꯩꯈꯣꯏ ꯈꯟꯖꯕꯗ ꯂꯤꯂꯣꯡꯒꯤ ꯑꯣꯏꯅ ꯂꯦꯞꯄꯤꯕ ꯀꯦꯟꯗꯤꯗꯦꯠꯁꯤꯗ ꯂꯤꯂꯣꯡ ꯀꯦꯟꯗ꯭ꯔꯒꯤ ꯑꯣꯏꯅ ꯄꯩꯁꯥ ꯌꯦꯟꯅꯕꯒꯤ ꯄꯥꯎ ꯇꯥꯕ꯭ꯔꯥ? ꯌꯦꯟꯅꯔꯒꯗꯤ ꯀꯌꯥ ꯀꯌꯥꯒꯤ ꯆꯥꯡ ꯊꯣꯛꯂꯛꯄ ꯌꯥꯏ? ꯃꯗꯨꯒꯤ ꯀꯩꯅꯣ ꯈꯪꯕꯤꯕ꯭ꯔꯥ? ꯑꯩ ꯏꯁꯥꯃꯛ ꯐꯥꯎꯗ JDUꯁꯤꯗ ꯍꯥꯏꯔꯤꯕ ꯑꯜꯍꯥꯖ ꯑꯕꯗꯨꯜ ꯅꯁꯤꯔꯁꯦ ꯑꯩꯗ ꯑꯩꯈꯣꯏ ꯂꯦꯞꯆꯔꯤꯁꯦ꯫ ꯑꯣ, ꯌꯥꯝ ꯅꯨꯡꯉꯥꯏꯖꯔꯦ꯫ ꯍꯜꯂꯣ꯫ ꯁꯩꯗꯣ꯫ ꯍꯥꯏꯕꯤꯌꯨ, ꯍꯥꯏꯕꯤꯌꯨ꯫ ꯁꯩꯗꯣ, ꯑꯩꯈꯣꯏ ꯚꯣꯇꯔꯁꯤꯡꯗ ꯍꯥꯏꯇꯥꯔꯦ, ꯂꯤꯂꯣꯡ ꯑꯦꯁꯦꯝꯕ꯭ꯂꯤ ꯀꯟꯁꯇꯤꯇ꯭ꯌꯨꯑꯦꯟꯁꯤꯒꯤ ꯑꯣꯏꯅ ꯄꯩꯁꯥ ꯌꯦꯟꯅꯕꯒꯤ ꯄꯥꯎ ꯇꯥꯕ꯭ꯔꯥ? ꯑꯗꯨ ꯇꯥꯔꯒꯗꯤ ꯔꯦꯠꯁꯤ ꯀꯌꯥ ꯀꯌꯥꯃꯨꯛ ꯆꯥꯡꯗ ꯂꯩ? ꯍꯜꯂꯣ꯫ ꯍꯜꯂꯣ, ꯁꯩꯗꯨ, ꯇꯥꯕꯤꯕ꯭ꯔꯥ? ꯅꯦꯠꯁꯤ ꯈꯔ ꯅꯨꯡꯉꯥꯏꯇꯕ ꯃꯥꯜꯂꯦ꯫ ꯍꯜꯂꯣ꯫ ꯑꯣ, ꯁꯩꯗꯨ, ꯇꯥꯕꯤꯕ꯭ꯔꯥ? ꯁꯥꯎꯟꯗꯣ ꯑꯝꯇ ꯀꯔꯤ? ꯁꯩꯗꯨ, ꯇꯥꯕ꯭ꯔꯥ? ꯇꯥꯏ, ꯇꯥꯏ, ꯍꯥꯏꯕꯤꯌꯨ, ꯍꯥꯏꯕꯤꯌꯨ꯫ ꯑꯣꯀꯦ, ꯑꯩꯈꯣꯏ ꯂꯤꯂꯣꯡ ꯑꯦꯁꯦꯝꯕ꯭ꯂꯤ ꯀꯟꯁꯇꯤꯇ꯭ꯌꯨꯑꯦꯟꯁꯤꯒꯤ ꯑꯣꯏꯅ ꯚꯣꯇꯔꯁꯤꯡꯗ ꯄꯩꯁꯥ ꯌꯦꯟꯕꯒꯤ ꯄꯥꯎ ꯇꯥꯕ꯭ꯔꯥ? ꯇꯥꯔꯒꯗꯤ ꯆꯥꯡ ꯀꯌꯥ ꯀꯌꯥꯃꯨꯛꯀꯤ ꯆꯥꯡꯗ ꯌꯦꯟꯅꯩ ꯍꯥꯏꯕꯗꯨ ꯑꯝꯇ ꯍꯪꯕꯤꯌꯨ꯫ ꯚꯣꯏꯁ ꯌꯥꯝ ꯅꯦꯝꯅ ꯇꯥꯕ, ꯁꯥꯎꯟꯁꯦ꯫ ꯍꯜꯂꯣ꯫ ꯇꯥꯕ꯭ꯔꯥ? ꯁꯩꯗꯨ, ꯍꯜꯂꯣ꯫ ꯌꯥꯝ ꯁꯦꯡꯅ ꯇꯥꯗꯕ꯭ꯔꯥ? ꯇꯥꯏ, ꯍꯥꯏꯌꯣ꯫ ꯑꯩꯈꯣꯏ ꯚꯣꯇꯔꯁꯤꯡꯗꯅꯦ, ꯄꯩꯁꯥ ꯌꯦꯟꯕꯒꯤ ꯄꯥꯎ ꯇꯥꯕ꯭ꯔꯥ? ꯇꯥꯔꯒꯗꯤ ꯔꯦꯠꯁꯤ ꯀꯃꯥꯏꯅ ꯂꯩ ꯈꯣꯠꯂꯤ ꯍꯥꯏꯕꯗꯨ ꯈꯤꯇꯪ ꯍꯥꯏꯕꯤꯌꯨ꯫ ꯌꯦꯟꯕꯒꯤ? ꯄꯩꯁꯥ ꯌꯦꯟꯕꯒꯤ ꯄꯥꯎ ꯇꯥꯕ꯭ꯔꯥ? ꯑꯣ꯫ ꯃꯤꯌꯥꯝꯅ ꯍꯧꯖꯤꯛ ꯌꯦꯡꯕꯤꯔꯤꯕꯁꯤ ꯂꯤꯂꯣꯡ ꯑꯦꯁꯦꯝꯕ꯭ꯂꯤ ꯀꯟꯁꯇꯤꯇ꯭ꯌꯨꯑꯦꯟꯁꯤ꯫ ꯑꯣꯀꯦ, ꯀꯩꯅꯣꯝꯇ ꯍꯪꯖꯒꯦꯕ꯫ ꯃꯐꯝ ꯑꯁꯤꯒꯤ ꯂꯤꯂꯣꯡ ꯀꯦꯟꯗ꯭ꯔꯁꯤꯕꯨ ꯚꯣꯇꯔꯗ ꯄꯩꯁꯥ ꯅꯨꯡꯁꯥ ꯌꯦꯟꯈꯤꯕ ꯈꯣꯠꯄꯒꯤ ꯄꯥꯎ ꯇꯥꯕ꯭ꯔꯣ, ꯀꯃꯥꯏꯅ ꯇꯧꯕꯅꯣ? ꯑꯩꯈꯣꯏ ꯁ꯭ꯋꯥꯏꯗ ꯑꯝꯇ ꯌꯦꯟꯗꯦ, ꯃꯣꯏ ꯂꯤꯂꯣꯡꯒꯤꯗꯤ ꯑꯩꯈꯣꯏ ꯇꯥꯗꯦ꯫ ꯌꯦꯟꯈꯤꯗꯦꯕ? ꯑꯣ, ꯁꯨꯝ ꯇꯥꯕꯗꯤ ꯚꯣꯇꯔ ꯄꯩꯁꯥꯅ ꯂꯩ, 5,000ꯅ ꯂꯩ, 10ꯅ ꯂꯩ, ꯌꯥꯝ ꯍꯥꯏꯅꯕ ꯇꯥꯕꯗꯤ꯫ ꯑꯣ, ꯂꯩꯈꯤꯗꯦ, ꯇꯧꯈꯤꯗꯦꯕ? ꯑꯩꯈꯣꯏ ꯃꯤꯛꯁ ꯌꯥꯝ ꯇꯧꯖꯗꯦ꯫ ꯑꯣ꯫ ꯀꯦꯟꯗ꯭ꯔꯁꯤꯗ ꯏꯔꯥꯡꯒꯨꯝꯕ ꯀꯩꯒꯨꯝꯕ ꯈꯠꯅ ꯆꯩꯅꯕ ꯂꯩꯇꯦ꯫ ꯂꯩꯈꯤꯗꯦ ꯑꯃ ꯐꯥꯎꯕ? ꯀꯅꯥꯅ ꯀꯥꯕ ꯌꯥꯏ ꯍꯥꯏꯅ ꯈꯟꯕꯤꯒꯦ? ꯈꯪꯗꯦꯗ, ꯃꯁꯤ ꯃꯅꯨꯡꯗ ꯂꯩꯕꯒꯤ ꯋꯥꯅꯤ꯫ ꯑꯗꯨ ꯃꯥꯏ ꯃꯥꯏ ꯑꯄꯥꯝꯕꯅꯦ꯫ ꯑꯗꯣ ꯈꯪꯗꯦ, ꯍꯌꯦꯡ ꯍꯥꯏꯗꯣꯔꯛꯑ ꯌꯦꯡ ꯇꯥꯕꯅꯤ꯫ ꯏꯃꯥꯗꯤ ꯚꯣꯠ ꯊꯥꯊꯔꯨꯔꯕ ꯅꯠꯇ꯭ꯔꯣ? ꯊꯥꯗꯔꯨꯔꯦ꯫ ꯀꯔꯤ ꯋꯥꯈꯜꯂꯣꯟꯗ ꯃꯤꯍꯨꯠ ꯈꯟꯕꯤꯒꯦ? ꯑꯩ ꯆꯥꯎꯈꯠ ꯊꯧꯔꯥꯡꯗ ꯈꯟꯕꯤꯕ꯭ꯔꯥ, ꯅꯠꯇ꯭ꯔꯒ ꯀꯔꯤ? ꯑꯩꯈꯣꯏꯒꯤ ꯈꯨꯡꯒꯪꯁꯤꯒꯤ ꯑꯣꯏꯅꯅꯦ, ꯏꯆꯥ ꯏꯁꯨꯒꯤ ꯈꯔ ꯌꯦꯡꯕꯤꯔꯛꯄ, ꯑꯗꯒꯤ ꯑꯩꯈꯣꯏꯒꯤ ꯁꯣꯠꯊꯔꯤꯕꯒꯤ ꯈꯔ ꯌꯦꯡꯕꯤꯔꯛꯄ, ꯑꯗꯨꯃꯥꯏꯅ ꯈꯜꯂꯦ꯫ ꯑꯣ, ꯏꯁꯥꯅ ꯊꯥꯗꯔꯝꯃꯤꯕ ꯃꯤꯍꯨꯠꯇꯨ ꯁꯣꯏꯗꯅ ꯀꯥꯅꯦꯅ ꯈꯟꯕꯤꯕ꯭ꯔꯥ, ꯀꯃꯥꯏꯅ? ꯈꯜꯂꯦ꯫ ꯈꯜꯂꯦꯕ? ꯑꯣꯀꯦ, ꯁꯩꯗꯨ, ꯁꯩꯗꯨ ꯇꯥꯕꯤꯕ꯭ꯔꯥ? ꯍꯥꯏꯌꯣ, ꯍꯥꯏꯌꯣ, ꯇꯥꯏꯌꯦ꯫ ꯁꯩꯗꯨꯅ ꯂꯩꯕꯤꯔꯤꯕ ꯄꯣꯂꯤꯡ ꯕꯨꯊꯁꯤ ꯀꯔꯝꯕ ꯄꯣꯂꯤꯡ ꯕꯨꯊ ꯑꯣꯏꯕꯤꯔꯕꯅꯣ? ꯀꯔꯝꯕ ꯀꯦꯟꯗꯤꯗꯦꯠꯀꯤꯅꯣ? ꯃꯁꯛ ꯇꯥꯛꯑꯣ ꯍꯥꯏꯕ ꯌꯥꯗꯤꯌꯦ꯫ ꯑꯣ, ꯑꯦꯅꯤꯋꯦ, ꯑꯗꯨ ꯄꯣꯂꯤꯡ ꯕꯨꯊꯇꯣ ꯍꯧꯖꯤꯛ ꯀꯣꯡꯒ꯭ꯔꯦꯁꯀꯤ, ꯀꯣꯡꯒ꯭ꯔꯦꯁ ꯅꯠꯇ꯭ꯔꯦ, ꯑꯩꯈꯣꯏ ꯖꯅꯇꯥ ꯗꯜ ꯌꯨꯅꯥꯏꯇꯦꯗꯀ ꯃꯔꯨꯑꯣꯏꯅ BJPꯒ ꯑꯣꯏꯔꯝꯒꯅꯤ ꯈꯜꯂꯤ, ꯀꯪꯒ꯭ꯔꯦꯁ ꯄꯥꯔꯇꯤꯒ꯫ ꯍꯥꯏꯔꯤꯕ ꯃꯥꯅꯦ, ꯃꯥꯅꯦ꯫ ꯑꯣꯀꯦ꯫ ꯕꯨꯊꯁꯤꯡꯗꯨ ꯀꯣꯏꯅ ꯆꯠꯂꯒ ꯔꯤꯄꯣꯔꯠ ꯂꯧꯕꯤꯌꯨ꯫ ꯃꯁꯛ ꯇꯥꯛꯇ꯭ꯔꯒꯁꯨ JDUꯒꯤꯗꯤ ꯑꯣꯏꯕ ꯃꯥꯅꯦ꯫ ꯑꯣꯀꯦ, ꯑꯣꯀꯦ, BJPꯒꯤ ꯕꯨꯊꯇ ꯑꯃꯨꯛ ꯆꯪꯕꯤꯌꯨ꯫ ꯆꯪꯁꯟꯒꯦ ꯇꯧꯔꯦ, ꯆꯪꯁꯟꯒꯦ, ꯆꯪꯁꯟꯒꯦ꯫ ꯍꯧꯖꯤꯛ ꯃꯤꯌꯥꯝꯅ ꯃꯤꯠꯅ ꯎꯕ ꯄꯥꯎꯗꯝ ꯑꯃꯈꯛ ꯍꯧꯖꯤꯛ ꯂꯥꯏꯚ ꯀꯃꯦꯟꯇꯔꯤꯒꯤ ꯈꯨꯠꯊꯥꯡꯗ ꯃꯃꯤ ꯇꯤꯚꯤꯅ ꯉꯁꯤ ꯄꯥꯡꯊꯣꯛꯏꯕ ꯏꯂꯦꯛꯁꯟ ꯑꯁꯤꯒꯤ ꯂꯥꯏꯚ ꯔꯤꯄꯣꯔꯇꯤꯡ ꯄꯤꯔꯤꯕꯁꯤ ꯊꯧꯕꯥꯜ ꯗꯤꯁꯇ꯭ꯔꯤꯛ ꯃꯅꯨꯡ ꯆꯟꯅ ꯂꯩꯕ ꯂꯤꯂꯣꯡ ꯑꯦꯁꯦꯝꯕ꯭ꯂꯤ ꯀꯟꯁꯇꯤꯇ꯭ꯋꯦꯟꯁꯤꯒꯤ ꯈꯦꯛꯃꯟ ꯍꯥꯏꯔꯤꯕ ꯃꯐꯝꯁꯤꯅꯤ꯫ ꯈꯦꯛꯃꯟ ꯍꯥꯏꯔꯤꯕ ꯃꯐꯝꯁꯦ ꯑꯩꯈꯣꯏ ꯂꯤꯂꯣꯡ ꯑꯦꯁꯦꯝꯕ꯭ꯂꯤ ꯀꯟꯁꯇꯤꯇ꯭ꯋꯦꯟꯁꯤꯒꯤꯗꯤ ꯌꯥꯝ ꯃꯔꯨꯑꯣꯏꯕ ꯃꯐꯝ ꯑꯃ ꯑꯣꯏꯔꯤ, ꯃꯔꯝꯗꯤ ꯃꯨꯁꯂꯤꯝꯅ ꯃꯦꯖꯣꯔꯤꯇꯤ ꯑꯣꯏꯕ ꯀꯟꯁꯇꯤꯇ꯭ꯋꯦꯟꯁꯤ ꯅ ꯃꯄꯨꯡ ꯑꯣꯏꯅ ꯂꯩꯕ ꯃꯐꯝꯁꯦ ꯑꯩꯈꯣꯏ ꯈꯦꯛꯃꯟꯒꯤ ꯁꯔꯨꯛꯁꯤꯅꯤ꯫ ꯑꯗꯨꯅ ꯈꯦꯛꯃꯟꯒꯤ ꯁꯔꯨꯛ ꯑꯁꯤ ꯌꯥꯝꯅ ꯃꯔꯨꯑꯣꯏꯕ꯫ Okay, go ahead, go ahead. Hello, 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 ꯇꯥꯕꯤꯔꯕ? ꯇꯥꯖꯩ, ꯇꯥꯖꯩ, ꯇꯥꯖꯩ꯫ ꯑꯣ, ꯑꯩꯈꯣꯏ ꯍꯧꯖꯤꯛ ꯍꯪꯖꯔꯤꯁꯤ ꯑꯩꯈꯣꯏ BJPꯒꯤ ꯔꯨꯃꯥꯜ ꯀꯔꯤ ꯌꯦꯠꯄ ꯏꯃꯥ ꯑꯃꯗꯅꯦ ꯍꯥꯏꯔꯤꯁꯦ, ꯀꯔꯤꯒꯤ ꯑꯟꯇꯥꯁ ꯍꯥꯏꯇꯥꯔꯦ ꯂꯤꯂꯣꯡꯒꯤ ꯑꯣꯏꯅꯗꯤ꯫ ꯑꯗꯣ ꯏꯃꯥ, ꯚꯣꯠ ꯊꯥꯕꯤꯔꯨꯔꯕ ꯅꯠꯇ꯭ꯔꯥ? ꯊꯥꯗꯔꯨꯔꯦ꯫ ꯑꯣ, ꯀꯌꯥ ꯚꯣꯠꯁꯤ ꯑꯟꯇꯥꯁꯅ ꯁꯣꯏꯗꯅ ꯀꯥꯅꯦꯅ ꯈꯟꯕ꯭ꯔꯥ ꯑꯟꯇꯥꯁꯅ BJPꯁꯦ? ꯁꯣꯏꯗꯅ ꯀꯥꯅꯦꯅ ꯑꯩꯈꯣꯏ ꯑꯍꯤꯡ ꯇꯥꯏꯕꯪ ꯇꯨꯝꯗꯉꯩ ꯀꯟꯅ ꯍꯣꯠꯅꯔꯤ꯫ ꯀꯌꯥꯃꯨꯛ ꯍꯦꯜꯂꯒ ꯀꯥꯕ ꯌꯥꯏꯌꯦꯅ ꯈꯜꯂꯤ? ꯀꯌꯥꯃꯨꯛ ꯍꯦꯟꯕꯁꯦ ꯑꯗꯨꯛ ꯃꯇꯤꯛ ꯍꯦꯜꯂꯛꯑꯅꯤ꯫ ꯑꯗꯨꯛꯀꯤ ꯃꯇꯤꯛ ꯍꯦꯜꯂꯛꯀ ꯍꯦꯜꯂꯛꯑꯅꯤ꯫ ꯀꯔꯤ ꯋꯥꯈꯜꯂꯣꯟꯗ ꯚꯣꯠꯁꯤ, ꯀꯔꯤ ꯋꯥꯈꯜꯂꯣꯟꯗ ꯆꯥꯎꯈꯠ ꯊꯧꯔꯥꯡꯗ ꯑꯣꯏꯅ ꯈꯟꯕꯤꯕ꯭ꯔꯥ, ꯂꯤꯗꯁꯤ ꯀꯃꯥꯏꯅ ꯈꯜꯂꯤ? ꯑꯩꯈꯣꯏꯒꯤ ꯂꯩꯔꯛ ꯈꯨꯜꯂꯛ ꯆꯥꯎꯈꯠ ꯊꯧꯔꯥꯡ, ꯑꯩꯈꯣꯏ ꯏꯁꯤꯡ ꯐꯪꯗꯦ, ꯁꯣꯔꯣꯛ ꯐꯠꯇꯦ꯫ ꯑꯗꯨꯒꯤ ꯑꯩꯈꯣꯏ ꯃꯥꯒꯤꯗ ꯊꯥꯗꯔꯒ ꯃꯥꯅ ꯈꯔ ꯁꯦꯝꯕꯤꯔꯛꯀꯗ꯭ꯔꯥ ꯍꯥꯏꯅ ꯈꯜꯂꯤ꯫ ꯆꯞ ꯆꯥꯅ ꯁꯦꯝꯃꯛꯀꯅꯤ ꯊꯥꯖꯕ ꯂꯩꯕ꯭ꯔꯥ, ꯑꯟꯇꯥꯁꯇ ꯄꯤꯔꯒꯗꯤ? ꯊꯥꯖꯕ ꯂꯩ, ꯊꯥꯖꯕ ꯂꯩ꯫ ꯑꯣ, ꯑꯗꯣ ꯁꯨꯝ ꯃꯤꯅ ꯍꯥꯏꯅꯕꯗꯗꯤ JDUꯒꯤꯁꯨ BJPꯒꯤꯁꯨ ꯚꯣꯇꯔ ꯑꯃꯃꯝꯗ 5,000 ꯄꯤ, 10 ꯄꯤ, ꯅꯠꯇ꯭ꯔꯒ ꯏꯚꯟ 15 ꯐꯥꯎ ꯄꯤꯅꯁꯨ ꯇꯥꯏꯌꯦꯕ꯫ ꯑꯁꯤ ꯀꯗꯥꯏ ꯐꯥꯎ ꯆꯨꯝꯕ ꯂꯥꯟꯕ? ꯑꯩꯈꯣꯏ ꯃꯗꯨ ꯊꯥꯖꯕꯒꯤ ꯋꯥꯡꯃꯗ ꯂꯩ꯫ ꯀꯔꯞꯁꯟ ꯑꯝꯇ ꯂꯩꯈꯤꯗꯦꯕ, ꯄꯩꯁꯥ ꯑꯝꯇ ꯌꯦꯟꯈꯤꯗꯦꯕ꯫ ꯈꯔ ꯈꯔ ꯆꯥꯅ ꯊꯛꯅꯕ ꯈꯔ ꯈꯣꯔꯁꯥ ꯇꯧꯏ꯫ ꯑꯗꯣ ꯑꯗꯨꯃꯥꯏꯅ ꯄꯤꯕ ꯂꯩꯇꯦ꯫ ꯑꯇꯣꯞꯄ ꯄꯥꯔꯇꯤꯒꯤꯗꯤ ꯌꯦꯟꯕ ꯌꯥꯎꯕ꯭ꯔꯥ? ꯌꯥꯎꯗꯦ, ꯑꯩꯈꯣꯏ ꯐꯪꯗꯦ, ꯑꯩꯈꯣꯏꯗꯤ BJPꯒꯤꯗꯅꯤ꯫ ꯃꯤꯈꯜ ꯃꯉꯥꯅꯦꯕ ꯊꯦꯡꯅꯔꯤꯁꯦ꯫ ꯃꯉꯥꯒꯤꯗꯣ ꯑꯣꯀꯦ, ꯁꯩꯗꯨ, ꯑꯣꯀꯦ, ꯁꯩꯗꯨ, ꯌꯥꯝ ꯅꯨꯡꯉꯥꯏꯖꯔꯦ꯫ Thank you so much. ꯐꯔꯦ, ꯐꯔꯦ, ꯌꯥꯝ ꯅꯨꯡꯉꯥꯏꯖꯔꯦ꯫ Reporting from Lilong Assembly Constituency, and we are very much thankful to Saidur Maibam, staff reporter of Mami TV, and Kelvin, a video journalist. ꯑꯅꯤꯃꯛꯄꯨ ꯊꯥꯒꯠꯆꯔꯤ, ꯏꯀꯥꯏ ꯈꯨꯝꯅꯕ ꯎꯠꯆꯔꯤ꯫ ꯑꯩꯈꯣꯏ ꯉꯁꯤꯒꯤ ꯑꯣꯏꯅ ꯑꯩꯈꯣꯏꯒꯤ ꯇꯔꯟ ꯑꯥꯎꯠ ꯄꯥꯔꯁꯦꯟꯇꯦꯖꯁꯤ ꯍꯧꯖꯤꯛ ꯐꯥꯎꯕꯗ, ꯄꯨꯡ 1 ꯐꯥꯎꯕꯗ, ꯑꯩꯈꯣꯏ ꯇꯥꯃꯣ ꯑꯗꯨꯒ ꯑꯩꯈꯣꯏ ꯁꯥꯔ, 47.16%ꯅꯤ꯫ ꯑꯗꯨ ꯉꯁꯥꯏ ꯄꯨꯡ 11 ꯐꯥꯎꯕꯗꯅ ꯉꯁꯤꯒꯤ ꯄꯣꯜ ꯄꯥꯔꯁꯦꯟꯇꯦꯖꯁꯤ 28.19%ꯅꯤ꯫ ꯑꯗꯨꯅ ꯄꯨꯡ 1 ꯐꯥꯎꯕꯗ ꯍꯧꯖꯤꯛ ꯂꯩꯔꯤꯕ ꯑꯩꯈꯣꯏꯒꯤ ꯃꯥꯒꯤ ꯚꯣꯇꯤꯡ ꯄꯥꯔꯁꯦꯟꯇꯦꯖꯁꯤ 47ꯒꯤ ꯆꯥꯡꯗ ꯂꯩꯕꯅꯤꯅ, ꯃꯁꯤꯅ ꯂꯦꯝꯍꯧꯔꯤꯕ ꯄꯨꯡ 2-3 ꯑꯁꯤꯗ ꯀꯌꯥꯃꯨꯛ ꯌꯥꯝꯅ ꯀꯚꯔ ꯇꯧꯕ ꯉꯝꯒꯗꯕꯅꯣ ꯍꯥꯏꯕꯁꯤ ꯑꯆꯧꯕ ꯋꯥꯍꯪ ꯑꯃ ꯑꯣꯏꯔꯤ꯫ ꯑꯗꯨꯒ ꯃꯔꯛꯁꯤꯗ ꯑꯩꯈꯣꯏ ꯑꯣꯜ ꯃꯅꯤꯄꯨꯔ ꯋꯥꯔꯀꯤꯡ ꯖꯔꯅꯦꯂꯤꯁ ꯌꯨꯅꯤꯌꯟꯒꯤ ꯄ꯭ꯔꯁꯤꯗꯦꯟꯠ ꯑꯩꯈꯣꯏ ꯀꯀꯥ ꯁꯝꯖꯥꯏꯁꯤ ꯑꯩꯈꯣꯏꯒꯤ ꯂꯥꯏꯟꯗ ꯂꯩꯕꯤꯕ ꯃꯥꯜꯂꯤ꯫ ꯀꯀꯥ ꯁꯝꯖꯥꯏꯒ ꯂꯥꯏꯟꯁꯦ ꯂꯧꯅꯕ ꯍꯣꯠꯅꯖꯒꯦ꯫ ꯑꯣꯀꯦ, ꯃꯔꯛꯁꯤꯗ ꯇꯦꯛꯅꯤꯀꯦꯜ ꯄ꯭ꯔꯣꯕ꯭ꯂꯦꯝ ꯃꯆꯥ ꯑꯃꯈꯛ ꯂꯩꯈ꯭ꯔꯦ꯫ ꯑꯦꯅꯤꯋꯦ, ꯑꯩ ꯇꯥꯃꯣ ꯏꯕꯨꯡ ꯑꯆꯧꯕꯗ ꯑꯃꯨꯛ ꯂꯥꯛꯆꯒꯦ꯫ ꯇꯥꯃꯣ, ꯉꯁꯥꯏꯒꯤ 47.16%ꯁꯦ ꯄꯨꯡ 1 ꯐꯥꯎꯕꯗ ꯑꯦꯚꯔꯦꯖꯀꯤ ꯄꯣꯜꯅꯤ꯫ ꯃꯁꯤꯗ ꯊꯧꯕꯥꯜ ꯗꯤꯁꯇ꯭ꯔꯤꯛꯀꯤ ꯑꯣꯏꯅ 47.48, ꯑꯗꯨꯒ ꯆꯥꯟꯗꯦꯜꯗ 48.95, ꯑꯗꯨꯒ ꯎꯈ꯭ꯔꯨꯜꯗ 45.7, ꯑꯗꯨꯒ ꯁꯦꯅꯥꯄꯇꯤꯗ 52.28꯫ ꯁꯦꯅꯥꯄꯇꯤꯅ ꯈ꯭ꯋꯥꯏ ꯋꯥꯡꯉꯦ ꯄꯣꯜ ꯄꯥꯔꯁꯦꯟꯇꯦꯖꯁꯦ꯫ ꯑꯗꯨꯒ ꯇꯃꯦꯡꯂꯣꯡꯗ 38.28, ꯌꯥꯝ ꯅꯦꯝꯃꯤ꯫ ꯑꯗꯨꯒ ꯇꯃꯦꯡꯂꯣꯡꯗ 38.28ꯁꯤꯅ ꯈ꯭ꯋꯥꯏꯗꯒꯤ ꯅꯦꯝꯃꯤ꯫ ꯑꯗꯨꯒ ꯖꯤꯔꯤꯕꯥꯝꯗꯅ 49.0, ꯑꯗꯨꯝ ꯈꯔ ꯋꯥꯡꯕꯗ ꯆꯤꯡꯉꯦ꯫ ꯑꯗꯨꯒ ꯎꯈ꯭ꯔꯨꯜꯅ ꯈ꯭ꯋꯥꯏꯗꯒꯤ ꯋꯥꯡꯉꯀꯥꯟꯗ ꯁꯦꯅꯥꯄꯇꯤꯅ ꯈ꯭ꯋꯥꯏ ꯅꯦꯝꯃꯤ꯫ ꯁꯦꯅꯥꯄꯇꯤꯅ ꯈ꯭ꯋꯥꯏ ꯋꯥꯡꯉꯀꯥꯟꯗ ꯇꯃꯦꯡꯂꯣꯡꯅ ꯈ꯭ꯋꯥꯏ ꯅꯦꯝꯃꯤ꯫ ꯇꯥꯃꯣ ꯀꯃꯥꯏꯅ ꯌꯦꯡꯕ ꯌꯥꯏ? ꯄꯨꯡ 1 ꯐꯥꯎꯕꯗ 47%꯫ ꯃꯅꯤꯄꯨꯔꯒꯤ ꯚꯣꯠ ꯊꯥꯗꯕꯒꯤ ꯆꯥꯡꯁꯦ ꯑꯌꯨꯛ ꯉꯟꯇꯥꯗ ꯊꯕꯛ ꯄ꯭ꯔꯞ ꯄ꯭ꯔꯞ ꯊꯥꯗꯔꯒ ꯑꯩꯈꯣꯏꯒꯤ ꯂꯣꯏꯁꯤꯟꯒꯦ ꯍꯥꯏꯅ ꯈꯟꯕ ꯇꯤꯝ ꯑꯃ, ꯃꯁꯤ ꯌꯥꯝ ꯌꯥꯝꯗꯦ, ꯑꯔꯥꯎꯟ 10 ꯇꯨ 15%ꯒꯨꯝꯕ꯫ ꯑꯗꯨꯒ ꯆꯥꯛ ꯆꯥꯔꯒ ꯌꯨꯝꯗꯒꯤ ꯐꯖꯅ ꯀꯦꯔꯒ ꯊꯣꯔꯛꯑꯒ ꯑꯦꯖ ꯑꯦ ꯐꯦꯁꯇꯤꯚꯦꯜ ꯚꯣꯠ ꯊꯥꯗꯕꯁꯤꯗ ꯁꯥꯡꯅ ꯁꯥꯡꯅ ꯑꯩꯈꯣꯏꯒꯤ ꯐꯝꯗꯅ ꯚꯣꯠ ꯊꯥꯗꯕꯅꯦ꯫ ꯑꯗꯣ ꯅꯍꯥꯟꯃꯨꯛꯀꯤ ꯃꯃꯥꯡꯒꯤ ꯐꯥꯔꯁ ꯐꯦꯖꯗ ꯃꯤꯔꯥꯖ ꯗꯤꯁꯀꯁꯟꯗꯨꯗ ꯍꯥꯏꯅꯕꯗ ꯄꯨꯡ 4, ꯑꯁ꯭ꯋꯥꯏꯗ ꯑꯩꯈꯣꯏꯅ ꯑꯔꯥꯎꯟ ꯂꯥꯛꯄꯗꯨꯗ, ꯃꯃꯥꯡꯒꯤ ꯄꯨꯡ 1ꯒꯤ ꯂꯥꯛꯄꯗꯨꯗ ꯑꯔꯥꯎꯟ 47, 48 ꯂꯩ ꯍꯥꯏꯔꯒꯁꯨ, ꯑꯩꯅ ꯁꯨꯝ ꯄ꯭ꯔꯤꯗꯤꯛ ꯇꯧꯖꯔꯝꯕꯗ ꯃꯇꯝꯗꯨꯗ 60% ꯃꯨꯛ ꯂꯩ꯫ ꯑꯗꯣ by the end of the day ꯑꯩꯈꯣꯏꯅ 75% ꯚꯣꯠ ꯊꯥꯗꯈꯤ ꯍꯥꯏꯔꯒꯗꯤ ꯌꯥꯝꯅ ꯁꯛꯁꯦꯁꯐꯨꯜ ꯑꯣꯏꯕ ꯑꯩꯈꯣꯏꯒꯤ ꯏꯂꯦꯛꯁꯅꯔꯤꯡ ꯄ꯭ꯔꯣꯁꯦꯁꯅꯦꯅ ꯑꯩꯈꯣꯏꯅ ꯂꯧꯅꯤꯅ ꯍꯥꯏ ꯀꯟꯀ꯭ꯂꯨꯗ ꯇꯧꯈꯤ꯫ ꯑꯗꯨꯕꯨ ꯂꯣꯏꯔꯛꯄꯗ ꯅꯣꯡꯉꯥꯜꯂꯀꯥꯟꯗ ꯅ꯭ꯌꯨꯁꯄꯦꯄꯔꯗ ꯑꯦꯅꯥꯂꯥꯏꯁꯤꯁꯇ ꯎꯕ ꯃꯇꯝꯗ ꯁꯝ ꯑꯦꯔꯤꯌꯥꯁ 92% ꯚꯣꯠ ꯊꯥꯗꯈꯤꯕ ꯌꯥꯎꯏ, 85 ꯊꯥꯗꯈꯤꯕ ꯌꯥꯎꯏꯀꯣ꯫ ꯑꯗꯣ ꯑꯩꯅ ꯁꯨꯝ ꯈꯟꯕꯗ ꯃꯅꯤꯄꯨꯔꯗ, all well said and done ꯀꯣ, ꯃꯅꯤꯄꯨꯔꯗ ꯏꯂꯦꯛꯁꯟ ꯍꯥꯏꯕꯁꯤ ꯃꯅꯤꯄꯨꯔꯒꯤ ꯄ꯭ꯔꯖꯥꯁꯤꯡꯁꯤ ꯌꯥꯝꯅ ꯀꯟꯅ ꯊꯋꯥꯏ ꯌꯥꯎꯅ ꯑꯗꯨꯝ ꯁꯔꯨꯛ ꯌꯥꯏ ꯍꯥꯏꯕꯁꯦ, ꯃꯁꯤ ꯄꯣꯜ ꯄꯔꯁꯦꯟꯇꯦꯖꯇ ꯑꯗꯨꯝ ꯇꯥꯃꯣ, ꯍꯟꯗꯛꯀꯤꯁꯦ 88.63 ꯔꯦꯀꯣꯔꯗꯅꯦ ꯃꯅꯤꯄꯨꯔꯒꯤ꯫ ꯍꯣꯏ, ꯑꯗꯨꯃꯥꯏꯅ꯫ ꯑꯗꯨꯒ ꯑꯩꯈꯣꯏꯅ UPꯒꯤ ꯏꯂꯦꯛꯁꯟꯁꯦ ꯍꯟꯗꯛꯀꯤꯁꯦ ꯑꯩꯈꯣꯏꯅ ꯌꯦꯡꯖꯕ ꯃꯇꯝꯗ UPꯒꯤ ꯐꯤꯐ ꯐꯦꯖ ꯑꯃꯁꯨꯡ ꯁꯤꯛꯁ ꯐꯦꯖ ꯐꯥꯎꯕꯗ 55 ꯑꯗꯨ 56% ꯁ꯭ꯋꯥꯏꯗ ꯑꯗꯨꯝ ꯂꯩ꯫ ꯑꯗꯨꯒ ꯃꯅꯤꯄꯨꯔꯗꯅ 88.63, and it is record in Manipur. ꯑꯗꯨꯒ 2017ꯒꯤ ꯏꯂꯦꯛꯁꯟꯁꯤꯗ ꯃꯅꯤꯄꯨꯔꯒꯤꯁꯦ 86%꯫ ꯑꯣꯟ ꯑꯦꯟ ꯑꯦꯚꯔꯦꯖ ꯀꯣ, ꯑꯣꯟ ꯑꯦꯟ ꯑꯦꯚꯔꯦꯖ ꯑꯩꯈꯣꯏꯅ ꯁꯨꯝ ꯌꯦꯡꯕꯗ ꯑꯦꯅꯤ ꯏꯂꯦꯛꯁꯅꯔꯤꯡ ꯄ꯭ꯔꯣꯁꯦꯁꯇ ꯀꯣ, ꯑꯩꯈꯣꯏꯒꯤ 70% ꯌꯧꯕ ꯍꯥꯏꯁꯤ ꯌꯥꯝ ꯋꯥꯅ, ꯌꯥꯝ ꯋꯥꯅ ꯌꯧꯋꯦ꯫ ꯑꯗꯨꯅꯅꯦ ꯑꯩꯈꯣꯏꯅ ꯃꯅꯤꯄꯨꯔꯗ anything, say at the range 75%ꯀꯨꯝꯕ ꯑꯩꯈꯣꯏꯅ ꯚꯣꯠ ꯊꯥꯗꯩ ꯍꯥꯏꯈ꯭ꯔꯒꯗꯤ ꯌꯥꯝꯅ ꯆꯥꯎꯕ ꯁꯛꯁꯦꯁꯐꯨꯜ ꯏꯂꯦꯛꯁꯟꯗꯨꯒ ꯄꯕ꯭ꯂꯤꯛꯀꯤ ꯄꯥꯔꯇꯤꯁꯤꯄꯦꯁꯟꯁꯦ ꯌꯥꯝ ꯊꯋꯥꯏ ꯌꯥꯎꯅ ꯄꯥꯡꯊꯣꯛꯏ ꯍꯥꯏꯅ ꯍꯥꯏꯕꯅꯤ꯫ ꯑꯗꯣ ꯑꯩꯈꯣꯏ ꯅꯍꯥꯟꯒꯤꯗꯨꯗ ꯁꯝ ꯑꯦꯔꯤꯌꯥꯁ 91, 92% ꯚꯣꯠ ꯊꯥꯗꯩ ꯍꯥꯏꯕꯗꯨ ꯌꯥꯝꯅ ꯆꯥꯎꯅ ꯊꯥꯗꯩ꯫ ꯑꯗꯣ ꯉꯁꯤꯁꯨ ꯑꯩꯅ ꯈꯟꯕꯗ ꯍꯌꯦꯡ ꯑꯌꯨꯛꯇ ꯑꯩꯈꯣꯏꯅ ꯅ꯭ꯌꯨꯁꯄꯦꯄꯔꯗ ꯎꯒꯗꯕꯁꯤ around on the same line ꯑꯗꯨꯝ ꯎꯒꯗꯕ ꯃꯥꯜꯂꯦ꯫ ꯑꯔꯥꯎꯟ 80, ꯑꯩꯈꯣꯏꯒꯤ ꯁꯦ, 90ꯃꯨꯛ ꯌꯧꯗ꯭ꯔꯒꯁꯨ 85ꯇꯤ ꯀ꯭ꯔꯣꯁ ꯇꯧꯒꯗꯕ ꯃꯥꯜꯂꯦꯅ ꯇ꯭ꯔꯦꯟꯁꯤꯗ ꯍꯥꯏꯅꯔꯤ꯫ ꯑꯗꯨ ꯑꯣꯏꯕ ꯇꯥꯔꯒꯗꯤ ꯑꯩꯈꯣꯏꯒꯤ ꯃꯅꯤꯄꯨꯔꯒꯤ ꯄꯕ꯭ꯂꯤꯛꯁꯦ ꯑꯩꯈꯣꯏꯒꯤ ꯏꯂꯦꯛꯁꯟꯗ ꯍꯧꯖꯤꯛ ꯌꯦꯡꯕꯤꯌꯨ, ꯍꯦꯛꯇ ꯑꯩꯈꯣꯏꯒꯤ ꯂꯩꯀꯥꯏꯗ ꯀꯔꯤꯗ ꯊꯣꯛꯑꯒ ꯀꯦꯗꯅ ꯊꯣꯛꯂꯛꯏꯕ, ꯏꯚꯟ ꯅꯨꯄꯤ ꯅꯍꯥ, ꯑꯩꯈꯣꯏ ꯑꯍꯜ ꯂꯃꯟ ꯊꯣꯛꯂꯛꯏꯕ ꯃꯌꯥꯝꯁꯦ, ꯑꯗꯒꯤ ꯆꯤꯡꯗ ꯃꯥꯟꯅ ꯊꯣꯛꯂꯛꯏꯕ ꯃꯌꯥꯝꯁꯦ ꯚꯦꯔꯤ ꯁꯤꯔꯤꯌꯁ ꯀꯣ꯫ ꯑꯗꯨꯒ ꯑꯇꯣꯞꯄ ꯂꯝꯗꯗꯤ ꯑꯩꯈꯣꯏ ꯚꯣꯠ ꯍꯥꯏꯕꯁꯤꯅ ꯕꯣꯗꯔ ꯁꯨꯡꯇꯧ ꯇꯧꯗꯦ꯫ ꯑꯣꯀꯦ꯫ ꯊꯥꯗꯒꯦꯔꯥ ꯊꯥꯗꯔꯣꯏꯗ꯭ꯔꯥ ꯑꯩꯈꯣꯏ ꯃꯋꯥꯁꯨ ꯂꯧꯗꯦ, ꯑꯗꯨꯒ ꯚꯣꯠꯅ ꯀꯔꯤꯝꯇ ꯑꯦꯐꯦꯛ ꯇꯧꯗꯦ ꯍꯥꯏꯕꯁꯦ ꯑꯁꯤ ꯌꯥꯝ ꯌꯥꯝꯅ ꯑꯗꯨꯝ ꯊꯣꯛꯑꯦ꯫ ꯇꯥꯃꯣ, ꯃꯇꯥꯡꯁꯤꯗ ꯑꯩ ꯄꯣꯜ ꯑꯦꯅꯥꯂꯥꯏꯁꯤꯁꯇ ꯑꯃꯨꯛ ꯃꯥꯏ ꯑꯣꯟꯁꯤꯟꯖꯔꯛꯀꯦ꯫ ꯌꯥꯝ ꯇꯦꯟꯅ ꯇꯥꯃꯣꯗ ꯂꯥꯛꯆꯅꯤꯡꯕꯁꯤ, ꯑꯩꯈꯣꯏ ꯂꯤꯂꯣꯡ ꯑꯦꯁꯦꯝꯕ꯭ꯂꯤ ꯀꯟꯁꯇꯤꯇ꯭ꯋꯦꯟꯁꯤꯒꯤ ꯍꯧꯖꯤꯛ ꯔꯤꯄꯣꯔꯇꯤꯡ ꯇꯧꯕꯤꯈ꯭ꯔꯦ꯫ ꯈꯦꯛꯃꯟꯁꯤ ꯌꯥꯝ ꯃꯔꯨꯑꯣꯏꯕ ꯁꯔꯨꯛ ꯑꯃ ꯑꯣꯏꯔꯤꯅꯤ, ꯃꯔꯝꯗꯤ ꯂꯤꯂꯣꯡꯁꯦ ꯄꯥꯉꯜꯅ ꯃꯦꯖꯣꯔꯤꯇꯤ ꯑꯣꯏꯕ, ꯑꯗꯨꯒ ꯃꯩꯇꯩ ꯚꯣꯇꯔꯁꯤ ꯌꯥꯝꯗ꯭ꯔꯒꯁꯨ ꯌꯥꯝ ꯁꯕꯁꯇꯦꯟꯁꯤꯌꯦꯜ ꯑꯣꯏꯗꯣꯏꯅꯤ, ꯁꯤꯒꯅꯤꯐꯤꯀꯦꯟ ꯑꯣꯏꯕ ꯄꯣꯄꯨꯂꯦꯁꯟꯅꯤ꯫ ꯍꯧꯖꯤꯛ ꯈꯦꯛꯃꯟꯒꯤ BJPꯒꯤ ꯋꯥꯀꯔꯁ ꯃꯌꯥꯝ ꯑꯗꯨꯒ JDUꯒꯤ ꯋꯥꯀꯔꯁ ꯑꯅꯤꯁꯦ ꯌꯥꯝ ꯀꯟꯅ ꯉꯥꯡꯅꯕꯁꯦ ꯑꯩꯈꯣꯏ ꯎꯔꯦ꯫ JDUꯒꯤꯁꯨ JDUꯅ ꯀꯥꯅꯤ ꯍꯥꯏꯔꯤ, ꯑꯗꯨꯒ BJPꯒꯤꯁꯨ BJPꯅ ꯀꯥꯅꯤ ꯍꯥꯏꯔꯤ꯫ ꯍꯧꯖꯤꯛꯁꯤ ꯄꯨꯟꯅ ꯃꯤꯔꯦꯞ ꯃꯉꯥꯅ ꯃꯤꯈꯜꯁꯤ ꯊꯦꯡꯅꯔꯤ꯫ Y ꯑꯟꯇꯥꯁ ꯈꯥꯟ, ꯚꯥꯔꯇꯤꯌ ꯖꯅꯇꯥ ꯄꯥꯔꯇꯤ, ꯑꯗꯨꯒ ꯁꯦꯠ ꯑꯟꯋꯥꯔ ꯍꯨꯁꯦꯟ꯫ Our duty to save the life and the property of the innocent people of Manipur. So we are most welcome. We will definitely save their life. ꯑꯩꯅ ꯊꯥꯖꯖꯕꯗꯗꯤ ꯃꯤꯅꯤꯃꯝ 7,000 to 8,000. ꯀꯃꯥꯏꯅ ꯌꯦꯡꯕꯤ ꯇꯥꯃꯣ ꯋꯤꯅꯤꯡ ꯄ꯭ꯔꯣꯁꯄꯦꯛꯁꯦ ꯀꯦꯟꯗꯤꯗꯦꯠꯁꯤꯡꯁꯤꯒꯤ? ꯑꯩꯈꯣꯏꯒꯤ ꯃꯤꯔꯥꯖ, ꯍꯟꯗꯛꯀꯤ ꯂꯤꯂꯣꯡꯒꯤ, ꯄꯥꯔꯇꯤꯀꯨꯂꯔꯂꯤ ꯂꯤꯂꯣꯡꯒꯤ ꯑꯦꯔꯤꯌꯥꯁꯦ, ꯑꯁꯤꯗ ꯌꯥꯝ ꯃꯨꯟꯅ ꯌꯦꯡꯉꯤꯕꯁꯤ ꯀꯔꯤꯅꯣ ꯍꯥꯏꯗ, ꯚꯥꯔꯇꯤꯌ ꯖꯅꯇꯥ ꯄꯥꯔꯇꯤ, ꯃꯥꯒꯤ RSS ꯀꯣ, ꯍꯤꯟꯗꯨ ꯐꯤꯂꯣꯁꯣꯐꯤ ꯄ꯭ꯂꯁ ꯏꯟꯗꯤꯌꯥꯒꯤ ꯂꯥꯔꯖ ꯆꯪꯛ ꯑꯣꯐ ꯑꯦꯔꯤꯌꯥꯁꯤꯗ ꯃꯅꯤꯄꯨꯔꯒꯤ ꯅꯠꯇ꯭ꯔꯒ ꯏꯟꯗꯤꯌꯥꯒꯤ ꯃꯨꯁꯂꯤꯝ ꯄꯣꯄꯨꯂꯦꯁꯟꯁꯤꯅ BJPꯁꯤ ꯀꯔꯝꯕ ꯃꯑꯣꯡꯗ ꯌꯦꯡꯉꯤ ꯍꯥꯏꯕ ꯃꯇꯝꯗ, ꯁꯦ ꯈꯨꯗꯝ ꯑꯣꯏꯅ ꯃꯅꯤꯄꯨꯔꯗꯗꯤ ꯑꯩꯈꯣꯏꯒꯤ ꯏꯚꯟ ꯄꯥꯉꯜ ꯀꯝꯃ꯭ꯌꯨꯅꯤꯇꯤ ꯍꯥꯏꯒꯗ꯭ꯔꯥꯀꯣ, ꯑꯩꯈꯣꯏꯒꯤ ꯏꯁꯂꯥꯝ ꯊꯥꯖꯗꯅ ꯆꯠꯂꯤꯕ ꯀꯥꯡꯕꯨꯁꯤꯡ ꯑꯁꯤꯅ ꯏꯟꯗꯤꯌꯥꯒꯤ ꯃꯦꯟꯂꯦꯟꯗ ꯆꯠꯂꯤꯕ ꯋꯦꯕꯁꯤꯒꯤ ꯋꯥꯡꯃꯗ number of applicants for the BJPꯁꯦ ꯌꯥꯝꯅ ꯁꯤꯒꯅꯤꯐꯤꯀꯦꯟ ꯑꯣꯏꯈ꯭ꯔꯦ꯫ ꯑꯗꯨꯁꯨ ꯏꯂꯦꯛꯁꯟꯒꯤ ꯑꯉꯥꯎꯕꯒꯤ ꯅꯠꯇ꯭ꯔꯒ ꯑꯩꯈꯣꯏꯒꯤ ꯄꯥꯝꯖꯕꯒꯤ ꯅꯠꯇ꯭ꯔꯒ ꯃꯦꯟ ꯁ꯭ꯇ꯭ꯔꯤꯝ ꯅꯠꯇ꯭ꯔꯒ ꯁꯤꯒꯨꯝꯕ ꯅꯠꯇꯕꯤꯗ ꯔꯨꯂꯤꯡ ꯄꯥꯔꯇꯤ ꯑꯃꯒ ꯆꯠꯃꯤꯟꯅꯕꯁꯤꯗ ꯀꯥꯟꯅꯕ ꯐꯪꯒꯅꯤ ꯍꯥꯏꯕꯒꯤ ꯑꯗꯨꯒꯤꯗ ꯑꯩ ꯍꯥꯏꯐꯦꯠ ꯊꯥꯖꯩ꯫ ꯑꯗꯨꯒ ꯂꯤꯂꯣꯡꯗ ꯈ꯭ꯋꯥꯏꯗꯒꯤ ꯅꯨꯡꯉꯥꯏꯕ ꯑꯃꯅ ꯂꯤꯂꯣꯡꯒꯤ ꯀꯦꯟꯗꯤꯗꯦꯠ ꯃꯤꯡꯗꯤ ꯄꯜꯂꯔꯣꯏ꯫ ꯑꯗꯨꯒ ꯍꯥꯟꯅꯒꯤ ꯐꯣꯔꯃꯔ ꯃꯟꯇ꯭ꯔꯤ ꯑꯃꯒꯤ, ꯐꯣꯔꯃꯔ ꯑꯃꯒꯤ ꯃꯆꯥ ꯑꯃ ꯂꯤꯂꯣꯡꯗ, ꯑꯃꯅ ꯀꯩꯔꯥꯎꯗ, ꯑꯁꯨꯃꯥꯏꯅ ꯗꯤꯐ꯭ꯔꯦꯟ ꯄꯣꯂꯤꯇꯤꯀꯦꯜ ꯄꯥꯔꯇꯤꯁꯇ ꯂꯦꯞꯄꯦ ꯍꯥꯏꯗꯅ ꯑꯩꯈꯣꯏ ꯀꯦꯟꯗꯤꯗꯦꯠ ꯑꯃꯅ ꯌꯥꯝ ꯀꯟꯅ ꯂꯥꯎꯋꯦ꯫ ꯄꯣꯛꯃꯤꯟꯅꯕ ꯃꯆꯤꯟ ꯃꯅꯥꯎ ꯑꯅꯤ꯫ ꯍꯦꯛ ꯄꯣꯛꯃꯤꯟꯅꯕ, ꯑꯗꯨ ꯑꯩꯅ ꯃꯃꯤꯡꯗꯤ ꯍꯧꯖꯤꯛ ꯄꯟꯖꯅꯤꯡꯗ꯭ꯔꯕꯀꯣ꯫ ꯄꯜꯂꯒꯁꯨ ꯇꯥꯃꯣ, ꯑꯀꯥꯏꯕ ꯂꯩꯇꯦ ꯑꯗꯨꯝ꯫ ꯑꯗꯨꯗ ꯍꯧꯖꯤꯛꯀꯤ ꯍꯥꯟꯅꯒꯤ ꯐꯣꯔꯃꯔ ꯃꯤꯅꯤꯁꯇꯔ ꯑꯃꯒꯤ ꯁꯦꯝ ꯁꯤꯕ꯭ꯂꯤꯡ ꯀꯣ, ꯃꯆꯤꯟ ꯃꯅꯥꯎ ꯑꯃ ꯗꯤꯐ꯭ꯔꯦꯟ ꯇꯨ ꯄꯣꯂꯤꯇꯤꯀꯦꯜ ꯄꯥꯔꯇꯤꯁꯇ ꯂꯦꯞꯄꯤ꯫ ꯑꯃꯅ ꯂꯤꯂꯣꯡꯗ ꯉꯔꯥꯡ ꯑꯩ ꯏꯃꯥꯟꯅꯕ ꯑꯃ ꯂꯤꯂꯣꯡꯗ ꯄꯨꯡ 9:30 ꯑꯗꯨꯋꯥꯏꯗ ꯑꯩꯈꯣꯏ ꯇꯦꯂꯤꯐꯣꯟꯗ ꯋꯥꯔꯤ ꯁꯥꯟꯅꯩ꯫ ꯑꯗꯨꯗ ꯂꯤꯂꯣꯡꯒꯤ ꯄꯥꯡꯒꯜꯁꯤꯡꯁꯤꯁꯨ ꯑꯩꯈꯣꯏꯅ ꯃꯅꯤꯄꯨꯔꯒꯤ ꯄꯥꯡꯒꯜ ꯑꯣꯏꯅ ꯍꯥꯏꯒꯗ꯭ꯔꯥ, ꯑꯩꯈꯣꯏꯒꯤ ꯚꯣꯠꯇ ꯌꯥꯝꯅ ꯃꯦꯆ꯭ꯌꯣꯔ ꯑꯣꯏꯔꯦ ꯍꯥꯏꯕꯗꯤ ꯁꯤ ꯑꯩꯅ ꯁꯨꯝ ꯅꯍꯥꯟ ꯃꯤꯔꯥꯖꯀꯤ ꯏꯍꯥꯟ ꯍꯥꯟꯅ ꯎꯅꯕꯗ ꯑꯩꯅ ꯍꯥꯏꯈꯤꯕꯗꯨꯅꯦ꯫ ꯃꯅꯤꯄꯨꯔ ꯑꯁꯤ ꯃꯜꯇꯤ ꯑꯦꯊꯅꯤꯛ ꯄꯣꯂꯤꯇꯤꯀꯦꯜ ꯑꯦꯟꯇꯤꯇꯤ ꯑꯣꯏꯅ ꯂꯩꯕ ꯉꯝꯒꯗ꯭ꯔꯥ ꯉꯝꯃꯣꯏꯗ꯭ꯔꯥ ꯍꯥꯏꯕꯒꯤ ꯏꯁꯨꯗꯨ ꯌꯥꯝ ꯀꯟꯅ ꯍꯥꯏꯅꯕ ꯃꯇꯝꯗ, ꯃꯅꯤꯄꯨꯔꯒꯤ ꯄꯕ꯭ꯂꯤꯛꯁꯤ ꯌꯥꯝꯅ ꯃꯦꯆ꯭ꯌꯣꯔ ꯑꯣꯏ, ꯑꯗꯨꯒ ꯃꯅꯤꯄꯨꯔꯒꯤ ꯄꯕ꯭ꯂꯤꯛꯁꯦ ꯌꯥꯝꯅ ꯊꯃꯣꯏ ꯌꯥꯝ ꯆꯥꯎꯕ ꯀꯝꯃ꯭ꯌꯨꯅꯤꯇꯤꯅꯤ꯫ ꯑꯦꯅꯤ ꯔꯤꯂꯤꯖꯟ ꯆꯠꯀꯦꯔꯥ, ꯑꯦꯅꯤ ꯀꯝꯃ꯭ꯌꯨꯅꯤꯇꯤꯗ ꯕꯤꯂꯣꯡ ꯇꯧꯒꯦꯔꯥ, ꯑꯩꯅ ꯅꯍꯥꯟ ꯑꯦꯛꯖꯥꯝꯄꯜ ꯑꯃ ꯄꯤꯖꯒꯦ, 1972 ꯃꯅꯤꯄꯨꯔꯅ ꯁ꯭ꯇꯦꯠꯍꯨꯗ ꯐꯪꯉꯕ ꯃꯇꯨꯡꯗ, ꯑꯦꯁꯦꯝꯕ꯭ꯂꯤ ꯏꯂꯦꯛꯁꯟ ꯄꯥꯡꯊꯣꯛꯈ꯭ꯔꯕ ꯃꯇꯨꯡꯗ, the first Chief Minister of Manipur ꯑꯁꯤ ꯂꯤꯂꯣꯡꯗꯒꯤ ꯀꯥꯔꯛꯄ ꯑꯩꯈꯣꯏꯒꯤ ꯑꯣꯖꯥ ꯑꯂꯤꯃꯨꯗꯤꯟꯅ ꯆꯤꯐ ꯃꯤꯅꯤꯁꯇꯔ ꯑꯣꯏꯈꯤ꯫ ꯍꯥꯏꯕꯗꯤ ꯃꯇꯝꯗꯨꯗ ꯄꯔꯁꯦꯟ ꯃꯨꯁꯂꯤꯝ ꯑꯩꯈꯣꯏꯒꯤ ꯄꯥꯡꯒꯜꯒꯤ ꯏꯂꯦꯛꯁꯟꯗ ꯑꯩꯈꯣꯏꯒꯤ ꯌꯥꯎꯔꯤꯕ, ꯁꯔꯨꯛ ꯌꯥꯔꯤꯕꯁꯤ, ꯇꯣꯇꯦꯜ ꯅꯝꯕꯔ ꯑꯣꯐ ꯏꯂꯦꯛꯇꯣꯔꯦꯠꯇ ꯌꯥꯎꯔꯤꯕꯁꯤ ꯑꯔꯥꯎꯟ ꯂꯦꯁ ꯗꯦꯟ 5%ꯅꯦꯅ ꯍꯥꯏ꯫ ꯚꯣꯠ ꯁꯤꯌꯔꯗ꯫ ꯚꯣꯠ ꯁꯤꯌꯔꯗ꯫ ꯃꯌꯥꯝꯅ ꯍꯥꯏꯕꯗ ꯅꯤꯌꯔꯂꯤ 4%ꯅꯤ ꯍꯥꯏ꯫ ꯑꯗꯣ ꯑꯩ ꯃꯗꯨ ꯑꯦꯛꯖꯦꯛ ꯀꯩꯅꯣꯗꯤ ꯈꯪꯗ꯭ꯔꯦ, ꯄꯔꯁꯦꯟꯇꯦꯖ, ꯁꯕꯖꯦꯛ ꯇꯨ ꯀꯔꯦꯛꯁꯟ ꯀꯣ꯫ ꯃꯅꯤꯄꯨꯔꯗ ꯚꯣꯠ ꯊꯥꯗꯕꯗ ꯄꯔꯁꯦꯟꯇꯦꯖꯇ ꯄꯥꯔꯇꯤꯁꯤꯄꯦꯠ ꯇꯧꯕ ꯄꯥꯡꯒꯜꯒꯤ ꯆꯥꯗ 5 ꯌꯧꯗꯕꯅ ꯆꯤꯐ ꯃꯤꯅꯤꯁꯇꯔ ꯑꯣꯏꯈꯤ ꯍꯥꯏꯕꯁꯦ ꯑꯩꯈꯣꯏꯒꯤ ꯃꯗꯨꯅ ꯌꯥꯝꯅ ꯏꯚꯤꯗꯦꯟ ꯑꯣꯏꯕ ꯀꯩꯅꯣꯅꯤ꯫ 1972ꯗ꯫ ꯃꯗꯨꯒꯤ ꯃꯇꯨꯡꯗꯁꯨ ꯃꯅꯤꯄꯨꯔꯗ ꯃꯨꯁꯂꯤꯝ ꯑꯩꯈꯣꯏꯒꯤ ꯃꯊꯪ ꯃꯊꯪ ꯂꯤꯂꯣꯡꯗ ꯆꯤꯐ ꯃꯤꯅꯤꯁꯇꯔ ꯑꯣꯏꯈ꯭ꯔꯦ, ꯁꯣꯔꯤ, ꯃꯟꯇ꯭ꯔꯤ ꯑꯣꯏꯈ꯭ꯔꯦ, ꯌꯥꯝꯅ ꯀꯤ ꯔꯣꯜ ꯂꯧꯈ꯭ꯔꯦ꯫ ꯑꯗꯨꯒ ꯃꯜꯇꯤ ꯑꯦꯊꯅꯤꯛ ꯄꯣꯂꯤꯇꯤꯛꯁ ꯑꯦꯟꯇꯤꯇꯤꯁꯤ ꯃꯅꯤꯄꯨꯔꯗ ꯂꯩꯒꯗ꯭ꯔꯥ ꯍꯥꯏꯕꯗꯨ, ꯏꯚꯟ ꯂꯤꯂꯣꯡ, ꯊꯧꯕꯥꯜ ꯍꯥꯏꯒꯗ꯭ꯔꯥ, ꯌꯥꯏꯔꯤꯄꯣꯛ, ꯋꯥꯕꯒꯥꯏ ꯂꯩꯔꯤꯕ ꯑꯦꯔꯤꯌꯥ, ꯏꯚꯟ ꯃꯣꯏꯔꯥꯡ, ꯃꯣꯏꯔꯥꯡꯗ ꯑꯩꯈꯣꯏ ꯀ꯭ꯋꯥꯀꯥꯜ ꯑꯆꯧꯕ ꯂꯩꯔꯤꯀꯣ, ꯈꯦꯇ꯭ꯔꯤ ꯒꯥꯎꯕꯣ ꯂꯩꯔꯤꯀꯣ꯫ ꯑꯗꯨꯗ ꯑꯩꯈꯣꯏꯅ ꯈꯟꯅꯕꯁꯦ, ꯏꯂꯦꯛꯁꯟꯗ ꯗꯤꯐ꯭ꯔꯦꯟ ꯀꯝꯃꯨꯅꯤꯇꯤꯁ ꯃꯌꯥꯝ ꯑꯃ ꯂꯥꯎꯅꯔꯛꯄ ꯃꯇꯝꯗ ꯍꯧꯖꯤꯛ ꯏꯂꯦꯛꯁꯟꯒꯤ ꯀꯦꯝꯄꯦꯟꯗ ꯗ꯭ꯔꯥꯃꯥꯁꯦ, Lilong also became one of the most interesting arenas. Miraj ꯉꯔꯥꯡ ꯅꯍꯥꯟꯁꯨ ꯇꯥꯔꯝꯒꯅꯤ, ꯂꯤꯂꯣꯡꯗ ꯑꯩꯈꯣꯏꯒꯤ ꯀꯦꯟꯗꯤꯗꯦꯠ ꯃꯌꯥꯝꯅ ꯂꯥꯎꯅꯕ ꯇꯣꯉꯥꯟ ꯇꯣꯉꯥꯟꯕ ꯂꯥꯁ ꯃꯣꯃꯦꯟ ꯍꯌꯦꯡ ꯚꯣꯠ ꯊꯥꯗꯕ꯫ ꯇꯥꯃꯣ, ꯑꯗꯨ ꯇꯥꯃꯣꯅ ꯉꯁꯥꯏ ꯄꯟꯕꯤꯕꯗ ꯌꯥꯝ ꯏꯟꯇꯔꯦꯁꯇꯤꯡ ꯑꯣꯏꯔꯤꯁꯦ, ꯑꯩ ꯃꯦꯗꯤꯌꯥꯒꯤ ꯔꯤꯄꯣꯔꯠꯇꯗꯤ ꯌꯥꯝ ꯃꯌꯦꯛ ꯁꯦꯡꯅ ꯄꯜꯂꯦ, ꯑꯗꯣ how far it's true ꯑꯁꯤꯗꯤ, it's subject to correction, but ꯍꯟꯗꯛꯀꯤ ꯄꯥꯡꯊꯣꯛꯏꯕ ꯁ꯭ꯇꯦꯠ ꯃꯉꯥꯒꯤ ꯃꯤꯈꯜꯁꯤꯗ BJPꯅ ꯊꯥꯗꯣꯛꯄ ꯃꯨꯁꯂꯤꯝ ꯀꯦꯟꯗꯤꯗꯦꯠꯁꯦ ꯖꯁ ꯂꯤꯂꯣꯡ ꯈꯛꯇꯅꯤ꯫ ꯑꯗꯣ ꯅꯣꯠ ꯅꯣꯋꯦꯔ ꯏꯟ UP, ꯑꯗꯨꯒ NDAꯒꯤ ꯑꯦꯂꯥꯏꯗꯒꯤ ꯊꯥꯗꯣꯛꯄꯗꯤ ꯌꯥꯎꯏ, ꯇꯧꯕꯇꯕꯨ BJPꯒꯤ ꯀꯦꯟꯗꯤꯗꯦꯠ ꯑꯃ ꯑꯣꯏꯅ ꯊꯥꯗꯣꯛꯄꯗꯤ it is only Lilong ꯍꯥꯏꯗꯅ ꯃꯦꯗꯤꯌꯥꯒꯤ ꯔꯤꯄꯣꯔꯠꯇꯒꯤ ꯐꯪꯉꯤ꯫ ꯑꯗꯨꯅ ꯍꯥꯎ ꯁꯤꯒꯅꯤꯐꯤꯀꯦꯟ BJPꯒꯤ ꯍꯧꯖꯤꯛ ꯍꯧꯖꯤꯛ ꯁꯤꯇꯤꯡ MLAꯁꯨ ꯑꯣꯏꯔꯤꯕꯅꯤ, ꯃꯍꯥꯛꯁꯦ ꯕꯥꯏ ꯏꯂꯦꯛꯁꯟꯗ ꯀꯥꯔꯛꯄꯅꯤ ꯏꯟꯗꯤꯄꯦꯟꯗꯦꯟꯗ꯫ ꯑꯗꯨꯒ ꯃꯇꯝꯗꯨꯗ ꯑꯩꯈꯣꯏꯒꯤ ꯑꯃꯁꯨꯡ ꯌꯥꯝꯅ ꯃꯔꯨꯑꯣꯏꯕ ꯂꯝꯕꯥ ꯇꯧꯅꯔꯤꯕ ꯖꯅꯇꯥ ꯗꯜ ꯌꯨꯅꯥꯏꯇꯦꯗꯀꯤ ꯀꯦꯟꯗꯤꯗꯦꯠꯁꯤꯅ ꯍꯥꯟꯅ ꯀꯣꯡꯒ꯭ꯔꯦꯁꯀꯤ ꯂꯤꯗꯔ ꯑꯃ ꯑꯣꯏꯔꯝꯕ, ꯃꯤꯅꯤꯁꯇꯔꯁꯨ ꯑꯣꯏꯕꯤꯔꯝꯕ, ꯑꯗꯨꯒ ꯑꯅꯤꯔꯛ ꯀꯥꯈ꯭ꯔꯕ ꯃꯤꯁꯛ ꯑꯃꯈꯛꯁꯨ ꯑꯃꯨꯛ ꯑꯣꯏꯗꯣꯏꯅꯤ꯫ ꯑꯗꯨꯅ BJPꯒꯤ ꯁꯝꯕꯤꯠ ꯄꯇ꯭ꯔꯥ ꯃꯁꯥꯃꯛ ꯂꯥꯛꯑꯀꯥꯟꯗ, ꯑꯗꯨꯒ ꯚꯔꯆꯨꯋꯦꯂꯤ ꯏꯟꯗꯤꯌꯥꯒꯤ ꯄ꯭ꯔꯥꯏꯝ ꯃꯤꯅꯤꯁꯇꯔ ꯃꯣꯗꯤ ꯐꯥꯎꯕ ꯌꯥꯎꯅ ꯚꯣꯠ ꯈꯣꯝꯈ꯭ꯔꯤꯕ ꯉꯁꯥꯏꯒꯤ ꯋꯥꯏ ꯑꯦꯟꯇꯥꯁ ꯈꯥꯟ, ꯑꯗꯨ BJPꯒꯤ the single Muslim candidate in this five assembly electionꯁꯤꯗ ꯀꯌꯥꯝ ꯀꯌꯥꯝ ꯌꯥꯝꯅ BJPꯒꯤ ꯃꯁꯤ ꯁꯤꯒꯅꯤꯐꯤꯀꯦꯟ ꯑꯣꯏ? ꯑꯗꯨꯒ ꯉꯔꯥꯡ ꯁꯝꯕꯤꯠ ꯄꯇ꯭ꯔꯥꯅ ꯑꯩꯈꯣꯏꯒꯤ ꯐꯤꯔꯥꯟ ꯆꯤꯡꯈꯠꯄ ꯀꯥꯟꯗ ꯇꯥꯡ 3ꯒꯤꯁꯤꯗ "It is not Y N Taskhan, it is Modi" ꯍꯥꯏꯗꯅ ꯐꯥꯎ ꯁꯛ ꯇꯥꯛꯈꯤ꯫ ꯅꯥꯀꯜ ꯑꯃꯔꯣꯝꯗ ꯖꯅꯇꯥ ꯗꯜ ꯌꯨꯅꯥꯏꯇꯦꯗꯀꯤ ꯂꯦꯞꯄꯤꯕ ꯃꯤꯁꯛ ꯑꯁꯤꯁꯨ ꯌꯥꯝꯅ ꯚꯣꯠꯁꯦ ꯑꯃꯨꯛ ꯕꯥꯏ ꯏꯂꯦꯛꯁꯟꯗ ꯑꯃꯨꯛꯇꯪ ꯇꯨꯕ ꯅꯠꯇꯅ ꯃꯃꯥꯡꯗꯗꯤ ꯑꯅꯤꯔꯛ ꯀꯥꯔꯤ꯫ ꯑꯅꯤꯁꯤꯒꯤ ꯋꯤꯅꯤꯡ ꯄ꯭ꯔꯣꯁꯄꯦꯛꯁꯤ ꯀꯃꯥꯏꯅ ꯂꯩ? ꯃꯤꯔꯥꯖ, ꯍꯧꯖꯤꯛ ꯍꯧꯖꯤꯛ ꯁꯦꯀꯦꯟ ꯐꯦꯖꯁꯤꯗ ꯏꯂꯦꯛꯁꯟ ꯆꯠꯊꯔꯤꯕꯅꯤꯅ ꯌꯥꯝꯅ ꯆꯥꯎꯕ ꯀꯃꯦꯟꯇꯤ ꯄꯤꯅꯤꯡꯗ꯭ꯔꯦ꯫ ꯑꯗꯨꯒ ꯍꯧꯖꯤꯛ ꯑꯩꯈꯣꯏꯅ ꯉꯥꯡꯅꯔꯤꯕ ꯃꯌꯥꯝ ꯑꯁꯤꯗ ꯍꯧꯖꯤꯛ ꯂꯤꯂꯣꯡꯃꯛꯇꯁꯨ ꯚꯣꯠ ꯊꯥꯗꯅꯔꯤꯕꯅꯤꯅ ꯑꯩ ꯃꯗꯨꯒꯤ ꯄꯔꯁꯄꯦꯛꯇꯤꯞꯇ ꯌꯥꯝ ꯀꯟꯅꯗꯤ ꯑꯩꯈꯣꯏ ꯀꯃꯦꯟꯁꯤ ꯄꯤꯖꯅꯤꯡꯗ꯭ꯔꯦ꯫ ꯍꯌꯦꯡꯒꯨꯝꯕ ꯊꯥꯗꯕ ꯂꯣꯏꯈ꯭ꯔꯀꯥꯟꯗ ꯗꯤꯁꯀꯁꯟ ꯌꯥꯎꯕꯗ ꯑꯃꯨꯛꯇꯗꯤ ꯑꯩ ꯍꯥꯏꯗꯤ ꯍꯥꯏꯖꯒꯦ꯫ ꯑꯗꯨꯒ ꯑꯩꯈꯣꯏꯒꯤ ꯅꯦꯕꯔꯤꯡ ꯁ꯭ꯇꯦꯠ ꯅꯥꯒꯥꯂꯦꯟꯗ ꯌꯦꯡꯁꯤ꯫ ꯏꯟꯗꯤꯌꯥꯒꯤ RSS ꯕꯦꯁ ꯄ꯭ꯂꯁ ꯑꯩꯈꯣꯏꯒꯤ ꯀꯩꯅꯣꯅ, BJPꯅ ꯄꯥꯏꯔꯛꯑꯕ ꯃꯇꯝꯗ ꯑꯩꯈꯣꯏꯒꯤ ꯀꯥꯎ ꯁ꯭ꯂꯣꯇꯔꯤꯡ, ꯏꯚꯟ ꯑꯩꯈꯣꯏꯒꯤ ꯁ꯭ꯇꯦꯄꯜ ꯐꯨꯗ ꯑꯣꯏꯔꯤꯕ ꯀꯥꯎ ꯁ꯭ꯂꯣꯇꯔꯤꯡꯁꯤ ꯕꯦꯟ ꯇꯧꯔꯛꯄ ꯃꯇꯝꯗ ꯌꯥꯝ ꯀꯟꯅ ꯚꯣꯏꯁ ꯇꯧꯈ꯭ꯔꯤꯕꯁꯦ ꯑꯩꯈꯣꯏꯒꯤ ꯁꯪꯃꯥꯅꯤ, ꯃꯇꯝ ꯑꯃꯒ ꯑꯩꯈꯣꯏꯒꯤ ꯂꯣꯛ ꯁꯚꯥꯒꯤ ꯁ꯭ꯄꯤꯀꯔ ꯑꯣꯏꯕꯤꯔꯝꯕꯀꯣ꯫ ꯑꯗꯨꯒ ꯃꯦꯘꯥꯂꯌ ꯌꯥꯝ ꯀꯟꯅ ꯁ꯭ꯇ꯭ꯔꯣꯡꯂꯤ ꯚꯣꯏꯁ ꯇꯧꯋꯤ, and to some extent Nagaland ꯐꯥꯎꯕꯅꯦ꯫ ꯚꯦꯔꯤ ꯁꯔꯄ꯭ꯔꯥꯏꯖꯤꯡꯂꯤ ꯍꯧꯖꯤꯛ ꯅꯥꯒꯥꯂꯦꯟꯗ ꯍꯥꯏꯕꯤꯌꯨ꯫ ꯑꯣꯀꯦ, ꯇꯥꯃꯣ, ꯃꯔꯛꯁꯤꯗ ꯑꯩꯈꯣꯏꯒꯤ ꯃꯃꯤ TVꯒꯤ ꯁ꯭ꯇꯥꯐ ꯔꯤꯄꯣꯔꯇꯔ ꯂꯛꯁꯃꯤ ꯑꯗꯨꯒ ꯚꯤꯗꯤꯑꯣ ꯖꯔꯅꯦꯂꯤꯁ ꯅꯥꯎꯕꯤꯁꯤ ꯊꯧꯕꯥꯜ ꯗꯤꯁꯇ꯭ꯔꯤꯛꯀꯤ ꯃꯅꯨꯡ ꯆꯟꯅ ꯂꯩꯕ ꯁꯨꯒꯅꯨ ꯑꯦꯁꯦꯝꯕ꯭ꯂꯤ ꯀꯣꯟꯁꯇꯤꯇꯨꯋꯦꯟꯁꯤꯗ ꯍꯧꯖꯤꯛ ꯂꯩꯔꯦ꯫ ꯁꯤꯒꯤ ꯂꯥꯏꯚ ꯀꯃꯦꯟꯇꯔꯤꯁꯦ ꯑꯝꯇꯪ ꯇꯥꯃꯤꯟꯅꯅꯕ ꯑꯗꯨꯒ ꯃꯤꯠꯌꯦꯡ ꯇꯥꯃꯤꯟꯅꯅꯕ ꯑꯩ ꯇꯥꯟꯖꯥ ꯂꯧꯖꯒꯦ, ꯑꯗꯨꯒ ꯂꯥꯏꯚ ꯏꯟꯇꯔꯚ꯭ꯌꯨ ꯈꯔꯁꯨ ꯂꯧꯅꯕ ꯍꯣꯠꯅꯖꯒꯦ꯫ ꯍꯧꯖꯤꯛꯁꯤ ꯂꯛꯁꯃꯤ ꯇꯥꯕꯤꯕ꯭ꯔꯥ? ꯃꯃꯤ TVꯒꯤ ꯁ꯭ꯇꯥꯐ ꯔꯤꯄꯣꯔꯇꯔ ꯂꯛꯁꯃꯤ, ꯃꯃꯤ TVꯒꯤ ꯂꯥꯏꯚ ꯅ꯭ꯌꯨꯁ ꯗꯦꯁꯛꯅꯤ꯫ ꯂꯛꯁꯃꯤꯒꯤ ꯁꯥꯎꯟꯗꯣ ꯑꯟꯃ꯭ꯌꯨꯠ ꯇꯧꯕꯤꯌꯨ꯫ ꯌꯥꯔꯦ, ꯇꯥꯖꯔꯦ, ꯇꯥꯖꯔꯦ꯫ ꯂꯛꯁꯃꯤꯒꯤ ꯍꯧꯖꯤꯛ ꯂꯩꯔꯤꯕ ꯑꯩꯈꯣꯏꯒꯤ ꯚꯤꯗꯤꯑꯣꯒꯤ ꯁ꯭ꯀ꯭ꯔꯤꯟꯁꯦ ꯑꯝꯇꯪ ꯎꯠꯄꯤꯌꯨ꯫ ꯌꯦꯁ, ꯍꯧꯖꯤꯛ ꯃꯤꯌꯥꯝꯅ ꯎꯕꯤꯔꯤꯕꯁꯤ ꯁꯨꯒꯅꯨ ꯑꯦꯁꯦꯝꯕ꯭ꯂꯤ ꯀꯟꯁꯇꯤꯇꯨꯋꯦꯟꯁꯤꯒꯤ ꯍꯧꯖꯤꯛ ꯍꯧꯖꯤꯛ ꯄꯣꯂꯤꯡ ꯁ꯭ꯇꯦꯁꯟ ꯑꯃꯒꯤ ꯃꯃꯥꯡꯗꯅꯤ ꯑꯩꯈꯣꯏ ꯃꯃꯤ TVꯒꯤ ꯁ꯭ꯇꯥꯐ ꯔꯤꯄꯣꯔꯇꯔ ꯂꯛꯁꯃꯤꯅ ꯂꯩꯔꯤꯕꯁꯦ, ꯑꯗꯨꯒ ꯂꯛꯁꯃꯤꯅ ꯂꯣꯏꯅꯔꯤꯕꯅ ꯃꯃꯤ TVꯒꯤ ꯚꯤꯗꯤꯑꯣ ꯖꯔꯅꯦꯂꯤꯁ ꯅꯥꯎꯕꯤ꯫ ꯂꯛꯁꯃꯤ, ꯃꯈꯥ ꯇꯥꯕꯤꯌꯨ꯫ Any latest update? ꯂꯛꯁꯃꯤꯒꯤ ꯚꯣꯏꯁꯁꯦ ꯑꯩꯈꯣꯏꯅ ꯈꯔ ꯁꯦꯡꯅ ꯇꯥꯅꯕ ꯑꯩꯈꯣꯏ ꯃꯥꯏꯀ꯭ꯔꯣꯐꯣꯟꯗꯣ ꯑꯝꯇꯪ ꯆꯦꯛ ꯇꯧꯕꯤꯔꯀꯥꯟꯗ ꯈꯔ ꯍꯦꯟꯅ ꯅꯛꯁꯟꯕꯤꯌꯨ ꯀꯦꯃꯦꯔꯥꯔꯣꯝꯗ꯫ ꯂꯛꯁꯃꯤ, ꯑꯩꯈꯣꯏ ꯈꯣꯟꯖꯦꯜꯁꯦ ꯐꯖꯅ ꯇꯥꯕ ꯉꯝꯖꯗ꯭ꯔꯦ꯫ ꯗꯥ ꯃꯤꯔꯥꯖ ꯇꯥꯔꯦ, ꯗꯥ ꯃꯤꯔꯥꯖ ꯇꯥꯕ꯭ꯔꯥ? ꯑꯣ, ꯇꯥꯔꯦ, ꯇꯥꯔꯦ꯫ ꯍꯧꯖꯤꯛ ꯐꯥꯎꯕꯗ ꯂꯦꯇꯦꯁ ꯑꯞꯗꯦꯠꯁꯦ ꯀꯩ ꯀꯩ ꯂꯩ? ꯗꯥ ꯃꯤꯔꯥꯖ, ꯑꯩꯈꯣꯏꯅ ꯍꯧꯖꯤꯛ ꯂꯩꯔꯤꯁꯦ ꯆꯨꯒꯅꯨ ACꯒꯤ ꯃꯅꯨꯡ ꯆꯟꯅ ꯋꯥꯏꯈꯣꯡ ꯅꯤꯡꯊꯧ ꯃꯅꯥꯏ Social Welfare Club polling station number 39/33ꯗꯅꯦ꯫ Yes. ꯑꯗꯨꯒ ꯍꯧꯖꯤꯛ ꯐꯥꯎꯕꯗ ꯄꯣꯂꯤꯡ ꯁ꯭ꯇꯦꯁꯟꯁꯤꯗ ꯑꯄꯨꯟꯕ ꯚꯣꯇꯔ ꯃꯁꯤꯡ 628, ꯑꯗꯨꯗꯨꯒ ꯅꯨꯄꯥ ꯃꯁꯤꯡꯅ 300, ꯑꯗꯨꯒ ꯅꯨꯄꯤ ꯃꯁꯤꯡꯅ 328 ꯊꯥꯗꯈ꯭ꯔꯦ꯫ ꯑꯗꯨꯒ ꯍꯧꯖꯤꯛ ꯐꯥꯎꯕꯗ ꯊꯥꯗꯈꯤꯕꯒꯤ ꯆꯥꯡꯅ 63.11% ꯊꯥꯗꯈ꯭ꯔꯦ, ꯗꯥ ꯃꯤꯔꯥꯖ꯫ ꯑꯣꯀꯦ, ꯍꯧꯖꯤꯛ ꯐꯥꯎꯕꯗ ꯁꯨꯒꯅꯨ ꯑꯦꯁꯦꯝꯕ꯭ꯂꯤ ꯀꯟꯁꯇꯤꯇ꯭ꯌꯨꯑꯦꯟꯁꯤꯗ ꯄꯥꯝꯗꯕ ꯊꯧꯗꯣꯛ ꯊꯣꯛꯄꯒꯤ ꯄꯥꯎ ꯂꯩꯕ꯭ꯔꯥ? ꯗꯥ ꯃꯤꯔꯥꯖ, ꯑꯗꯨꯒꯤ ꯑꯣꯏꯅꯗꯤ ꯍꯧꯖꯤꯛ ꯐꯥꯎꯒꯤꯗꯤ ꯂꯩꯇ꯭ꯔꯤ꯫ ꯑꯣꯀꯦ, ꯑꯩꯈꯣꯏ ꯃꯔꯛꯁꯤꯗ ꯚꯣꯇꯔꯁ ꯈꯔ ꯎꯅꯅꯕꯒꯤ ꯇꯥꯟꯖꯥ ꯂꯧꯕꯤꯕ ꯌꯥꯔꯒꯗꯤ, ꯚꯣꯇꯔꯁꯤꯡꯗ ꯀꯔꯝ ꯀꯔꯝꯕ ꯏꯁꯨꯗ ꯌꯨꯝꯐꯝ ꯑꯣꯏꯔꯒ ꯚꯣꯠ ꯊꯥꯗꯕ ꯊꯣꯛꯄꯤꯔꯛꯏꯅꯣ, ꯑꯗꯨꯒ ꯍꯧꯖꯤꯛ ꯁꯨꯒꯅꯨ ꯑꯦꯁꯦꯝꯕ꯭ꯂꯤ ꯀꯟꯁꯇꯤꯇ꯭ꯌꯨꯑꯦꯟꯁꯤꯒꯤ ꯑꯣꯏꯅ ꯄꯩꯁꯥ ꯌꯦꯟꯕꯒꯤ ꯄꯥꯎ ꯂꯩꯕ꯭ꯔꯥ? ꯑꯗꯨ ꯌꯦꯜꯂꯒꯗꯤ ꯄꯩꯁꯥꯁꯤ ꯔꯦꯠ ꯀꯌꯥ ꯀꯌꯥꯃꯨꯛꯀꯤ ꯆꯥꯡꯗ ꯂꯩ ꯍꯥꯏꯕꯗꯣ ꯑꯝꯇꯪ ꯈꯪꯍꯟꯕꯤꯔꯛꯑꯣ꯫ ꯀꯩꯅꯣꯝꯇ ꯍꯪꯖꯒꯦꯅꯦ꯫ ꯑꯩꯈꯣꯏꯁꯦ ꯃꯃꯤ ꯇꯤꯚꯤꯒꯤ ꯂꯥꯏꯚ ꯇꯧꯖꯕꯅꯦꯕꯀꯣ꯫ ꯍꯧꯖꯤꯛꯁꯦ ꯅꯦ ꯍꯣꯏꯁꯦ ꯌꯥꯝ ꯋꯥꯅꯁꯨ ꯚꯣꯠ ꯊꯥꯗꯕꯒꯤ ꯉꯥꯏꯅꯔꯤ꯫ ꯑꯗꯣ ꯅꯦ ꯍꯣꯏꯁꯦ ꯄꯨꯡ ꯀꯌꯥꯗꯩ ꯊꯣꯛꯄꯤꯔꯛꯀꯦ? ꯑꯩꯈꯣꯏꯁꯦ ꯄꯨꯡ 12 ꯈꯔ ꯍꯦꯜꯂꯛꯄꯗꯩ ꯊꯣꯛꯂꯛꯄꯅꯦ꯫ ꯑꯣ꯫ ꯍꯧꯖꯤꯛ ꯄꯨꯡ ꯀꯌꯥꯝ ꯇꯥꯔꯕꯅꯤ? ꯀꯨꯏꯔꯦ꯫ ꯑꯗꯨꯗꯤ ꯀꯨꯏꯔꯦꯀꯣ ꯂꯦꯞꯄꯤꯒꯤ ꯂꯩꯁꯦ꯫ ꯑꯗꯣ ꯁꯨꯃꯥꯏꯅ ꯁꯨꯒꯅꯨ ACꯒꯤ ꯑꯣꯏꯅꯗꯤ ꯀꯃꯥꯏ, ꯍꯥꯏꯗꯤ ꯀꯔꯝ ꯀꯔꯝꯕ ꯃꯇꯤꯛ ꯆꯥꯕ ꯃꯤꯑꯣꯏ ꯀꯦꯟꯗꯤꯗꯦꯠꯁꯦ, ꯍꯥꯏꯗꯤ ꯅꯦꯅ ꯊꯥꯗꯅꯤꯡꯕ ꯃꯤꯗꯣ ꯍꯥꯏꯕꯤꯔꯒꯁꯨꯀꯣ, ꯀꯔꯝ ꯀꯔꯝꯕ ꯄꯥꯔꯇꯤꯅ ꯏꯂꯦꯛꯁꯟꯁꯦ ꯍꯦꯟꯅ ꯀꯟꯅ ꯊꯦꯡꯅꯕꯤꯒꯦ, ꯑꯗꯨ ꯑꯝꯇ ꯍꯥꯏꯕꯤꯌꯨ꯫ ꯑꯩꯈꯣꯏꯒꯤꯗꯤ ꯍꯦꯛ ꯍꯧꯔꯛꯄꯗꯒꯤ ꯑꯩꯈꯣꯏꯗꯤ ꯈꯨꯕꯥꯛꯁꯤꯗ ꯑꯗꯨꯝ ꯑꯣꯏꯔꯒ ꯂꯥꯛꯑꯦ꯫ ꯈꯨꯕꯥꯛꯁꯦ ꯑꯗꯨꯝ ꯀꯜꯂꯦ꯫ ꯃꯃꯥꯡ ꯃꯃꯥꯡꯗꯒꯤꯁꯨ ꯈꯨꯕꯥꯛꯁꯦ ꯑꯗꯨꯝ ꯑꯌꯥꯝꯕ꯫ ꯑꯗꯨꯒ ꯑꯇꯣꯞꯄ ꯀꯦꯟꯗ꯭ꯔ ꯑꯇꯩꯒꯤꯗꯤ ꯄꯩꯁꯥ, ꯚꯣꯇꯔ ꯀꯦꯟꯗꯤꯗꯦꯠ ꯑꯃꯅ ꯚꯣꯇꯔ ꯑꯃꯗ ꯄꯩꯁꯥ ꯑꯁꯨꯛ ꯑꯁꯨꯛ ꯌꯦꯜꯂꯦ ꯍꯥꯏꯕꯒꯤ ꯄꯥꯎꯗꯤ ꯌꯥꯝꯅ ꯂꯩꯌꯦꯕꯀꯣ꯫ ꯑꯗꯣ ꯁꯨꯒꯅꯨ ACꯒꯤ ꯑꯣꯏꯅꯗꯤ ꯀꯃꯥꯏ ꯀꯃꯥꯏ ꯇꯧꯒꯦ? ꯄꯩꯁꯥ ꯌꯦꯟꯕ ꯂꯩꯕ꯭ꯔꯥ? ꯌꯦꯜꯂꯒꯅ ꯀꯌꯥ ꯀꯌꯥ? ꯄꯩꯁꯥꯒꯤ ꯌꯦꯟꯕ ꯌꯦꯟꯗꯕ ꯂꯩꯇꯦ ꯑꯩꯈꯣꯏꯒꯤꯗꯤ꯫ ꯑꯩꯈꯣꯏꯒꯤ ꯂꯩꯀꯥꯏꯗ ꯈꯨꯟꯗ ꯁꯦꯝꯕꯅꯤꯅꯗꯣ, ꯄꯩꯁꯥ ꯌꯦꯟꯕ ꯌꯦꯟꯗꯕꯗꯨꯗꯤ ꯂꯩꯇꯦ ꯑꯩꯈꯣꯏꯒꯤꯗꯤ꯫ ꯑꯗꯨꯒꯅꯦ ꯍꯧꯖꯤꯛꯅꯦ, ꯍꯧꯖꯤꯛ ꯇꯧꯔꯤꯕ ꯏꯂꯦꯛꯁꯟꯁꯤ ꯀꯥꯔꯛꯑꯀꯥꯟꯗ ꯑꯣꯏꯔꯛꯀꯗꯕ MLAꯁꯤꯅ ꯀꯔꯤ ꯀꯔꯤ ꯇꯧꯍꯟꯅꯤꯡꯕ ꯊꯕꯛ ꯊꯧꯔꯝ ꯂꯩꯒꯦ? ꯑꯗꯨꯝꯇ ꯍꯥꯏꯕꯤꯌꯨ꯫ ꯑꯩꯈꯣꯏꯒꯤ ꯍꯥꯏꯕꯕꯨ ꯈ꯭ꯋꯥꯏ ꯐꯥꯔꯁꯇ ꯑꯩꯈꯣꯏꯒꯤ ꯁꯦꯝꯍꯟꯅꯤꯡꯕꯁꯦ ꯀꯥꯔꯒꯗꯤ ꯑꯩꯈꯣꯏꯒꯤ ꯂꯝꯕꯤꯁꯦ, ꯌꯥꯝ ꯅꯨꯡꯉꯥꯏꯇ꯭ꯔꯦ꯫ ꯂꯝꯕꯤ ꯊꯣꯡ ꯑꯍꯥꯟꯕꯗ ꯈꯪꯖꯅꯤꯡꯉꯤ꯫ ꯑꯗꯨꯒ ꯃꯈꯥ ꯇꯥꯕ ꯑꯣꯏꯅ ꯆꯥꯎꯈꯠ ꯊꯧꯔꯥꯡꯒꯤ ꯍꯥꯏꯗꯤ ꯑꯋꯥꯠ ꯑꯄꯥ ꯂꯩꯀꯥꯏꯁꯤꯡꯒꯤ ꯋꯥꯠꯂꯤꯕꯁꯤꯡꯁꯦ ꯑꯃꯨꯛ ꯌꯦꯡꯁꯤꯟꯕꯤꯌꯨ꯫ ꯍꯣꯏ, ꯌꯥꯝ ꯅꯨꯡꯉꯥꯏꯖꯔꯦ꯫ ꯂꯛꯁꯃꯤ, ꯍꯧꯖꯤꯛꯀꯤꯗꯣ ꯈꯔ ꯁꯦꯡꯅ ꯑꯩꯈꯣꯏꯅ ꯇꯥꯕ ꯋꯥꯠꯄꯅꯤ꯫ ꯑꯗꯨꯒ ꯑꯩꯈꯣꯏꯒꯤ ꯄꯩꯁꯥ ꯌꯦꯟꯕꯒꯤ ꯄꯥꯎꯁꯤ ꯀꯃꯥꯏꯅ ꯂꯩ ꯃꯐꯝꯗꯨꯗ? ꯄꯩꯁꯥ ꯌꯦꯟꯕꯒꯤ ꯃꯇꯥꯡꯁꯦ ꯗꯥ ꯃꯤꯔꯥꯖ, ꯃꯣꯏꯅ ꯍꯥꯏꯔꯛꯄꯗ ꯍꯥꯏꯕꯗꯤ ꯃꯣꯏ ꯄꯩꯁꯥ ꯌꯦꯟꯕꯒꯤ ꯃꯇꯥꯡꯗꯨꯗꯤ ꯑꯗꯨꯗꯤ ꯂꯩꯇꯦꯅ ꯍꯥꯏꯕꯀꯣ꯫ ꯃꯣꯏꯁꯦ ꯑꯗꯨꯝ ꯃꯐꯝꯗꯨꯗ ꯀꯣꯡꯒ꯭ꯔꯦꯁꯇ ꯍꯥꯟꯅꯗꯒꯤ ꯑꯗꯨꯝ ꯀꯜꯂꯒ ꯂꯩꯅ ꯍꯥꯏꯌꯦ꯫ ꯑꯗꯨ ꯃꯣꯏꯒꯤ ꯑꯇꯣꯞꯄ ꯂꯩꯔꯛ ꯈꯨꯜꯂꯛꯀꯤ ꯃꯣꯏ ꯊꯕꯛ ꯏꯪꯈꯥꯡ, ꯊꯕꯛ ꯇꯧꯕꯤꯕꯁꯤꯡꯗꯣ, ꯊꯕꯛ ꯇꯧꯕꯤꯕꯗꯨꯗ ꯑꯣꯏꯅ ꯌꯦꯡꯉꯀꯥꯟꯗ ꯑꯣꯏꯅ ꯆꯠꯂꯦꯅ ꯍꯥꯏ꯫ ꯄꯩꯁꯥ ꯌꯦꯟꯕꯒꯤ ꯃꯇꯥꯡꯗꯨꯗꯤ ꯂꯩꯇꯦꯅ ꯍꯥꯏ꯫ ꯑꯣꯀꯦ, ꯂꯛꯁꯃꯤ, ꯌꯥꯝ ꯅꯨꯡꯉꯥꯏꯖꯔꯦ꯫ ꯂꯛꯁꯃꯤ ꯑꯃꯗꯤ ꯑꯩꯈꯣꯏ ꯀꯦꯃꯦꯔꯥꯃꯦꯟ ꯅꯥꯎꯕꯤ ꯑꯅꯤꯃꯛꯄꯨ ꯊꯥꯒꯠꯄ ꯐꯣꯡꯗꯣꯛꯆꯔꯤ꯫ ꯃꯈꯥ ꯇꯥꯕ ꯂꯥꯏꯚ ꯀꯃꯦꯟꯇꯔꯤꯁꯤꯡ ꯂꯧꯅꯕ ꯍꯣꯠꯅꯖꯔꯛꯀꯦ꯫ ꯃꯈꯥ ꯇꯥꯔꯛꯄ ꯄꯣꯂꯤꯡ ꯁ꯭ꯇꯦꯁꯟ ꯑꯃꯁꯨꯡ ꯇꯣꯉꯥꯟ ꯇꯣꯉꯥꯟꯕ ꯀꯟꯁꯇꯤꯇ꯭ꯌꯨꯑꯦꯟꯁꯤꯁꯤꯡ ꯚꯤꯖꯤꯠ ꯇꯧꯔꯛꯄꯒꯤ ꯑꯞꯗꯦꯠꯁꯤꯡ ꯄꯨꯗꯨꯅ ꯂꯥꯛꯄꯤꯌꯨ꯫ ꯑꯩꯈꯣꯏ ꯂꯛꯁꯃꯤꯕꯨ ꯊꯥꯒꯠꯆꯔꯤ꯫ ꯑꯩꯈꯣꯏ ꯁꯥꯔ ꯚꯥꯔꯠꯇ ꯂꯥꯛꯆꯒꯦ꯫ ꯁꯥꯔ ꯚꯥꯔꯠ, ꯄꯣꯜ ꯑꯦꯅꯥꯂꯥꯏꯁꯤꯁꯁꯤ ꯁꯨꯒꯅꯨ ꯑꯦꯁꯦꯝꯕ꯭ꯂꯤ ꯀꯟꯁꯇꯤꯇ꯭ꯌꯨꯑꯦꯟꯁꯤ, ꯀꯣꯡꯒ꯭ꯔꯦꯁꯀꯤ ꯋꯥꯟ ꯑꯣꯐ the top ꯂꯤꯗꯔꯅꯤ ꯑꯩꯈꯣꯏꯒꯤ ꯀꯪꯒꯨꯖꯝ ꯔꯟꯖꯤꯠ ꯁꯤꯡ꯫ ꯁꯤ ꯀꯦ ꯔꯟꯖꯤꯠ ꯍꯥꯏꯔꯒ ꯊꯣꯏꯗꯣꯛ ꯈꯪꯅꯕ ꯏꯟꯗꯤꯌꯟ ꯅꯦꯁꯅꯦꯜ ꯀꯣꯡꯒ꯭ꯔꯦꯁꯀꯤ ꯍꯥꯟꯅ ꯋꯔꯛꯁ ꯃꯤꯅꯤꯁꯇꯔ ꯐꯥꯎꯕ ꯑꯣꯏꯔꯝꯃꯕ ꯃꯤꯁꯛ ꯑꯃꯈꯛꯅꯤ꯫ ꯃꯍꯥꯛꯁꯤ ꯍꯧꯖꯤꯛ ꯀꯣꯡꯒ꯭ꯔꯦꯁ ꯄꯥꯔꯇꯤꯗ ꯔꯤꯄ꯭ꯔꯖꯦꯟ ꯇꯧꯔꯒ ꯀꯦꯟꯗꯤꯗꯦꯠ ꯑꯣꯏꯔꯤ꯫ ꯑꯗꯨꯒ ꯃꯌꯥꯡꯂꯝꯕꯝ ꯕꯤꯅꯣꯗꯁꯤ ꯚꯥꯔꯇꯤꯌ ꯖꯅꯇꯥ ꯄꯥꯔꯇꯤꯒꯤ ꯀꯦꯟꯗꯤꯗꯦꯠ ꯑꯃ ꯑꯣꯏꯅ ꯊꯣꯛꯂꯛꯏ꯫ ꯑꯗꯨꯒ ꯀꯛꯌꯦꯟ ꯄꯥꯏꯕꯝ ꯃꯨꯛꯇꯥ ꯁꯅꯥ ꯍꯥꯏꯕꯁꯤꯅ ꯏꯟꯗꯤꯄꯦꯟꯗꯦꯟ ꯀꯦꯟꯗꯤꯗꯦꯠꯅꯤ꯫ ꯄꯨꯟꯅ ꯀꯦꯟꯗꯤꯗꯦꯠ ꯑꯍꯨꯝꯅ ꯂꯝꯕꯥ ꯇꯧꯅꯔꯤ꯫ ꯁꯥꯔ, ꯁꯨꯒꯅꯨꯒꯤꯁꯤ ꯀꯃꯥꯏꯅ ꯌꯦꯡꯕ ꯌꯥꯏ? ꯁꯨꯒꯅꯨꯁꯤ ꯈ꯭ꯋꯥꯏꯗꯒꯤ ꯚꯥꯏꯑꯣꯂꯦꯟꯁ ꯋꯥꯡꯕ ꯑꯃ ꯑꯣꯏꯅ ꯑꯩꯅ ꯅ꯭ꯌꯨꯁꯄꯦꯄꯔ ꯔꯤꯄꯣꯔꯠꯇ ꯁꯨꯝ ꯊꯦꯡꯅꯖꯕ ꯍꯥꯏꯇꯥꯔꯦ꯫ ꯉꯁꯥꯏꯒꯤ ꯀꯩꯅꯣꯒꯤ INCꯒ ꯀꯩꯅꯣꯒꯗꯣ, BJPꯒ꯫ ꯍꯥꯏꯗꯤ ꯃꯃꯥꯡꯗꯁꯨ ꯀꯪꯒ꯭ꯔꯦꯁꯀꯤ ꯁ꯭ꯄꯣꯛꯁ ꯄꯔꯁꯟ ꯀꯣ, BJPꯒꯤ ꯁ꯭ꯄꯣꯛꯁ ꯄꯔꯁꯟ ꯃꯌꯥꯝ ꯑꯃ ꯍꯥꯏ ꯐꯣꯡꯗꯣꯛꯈ꯭ꯔꯦꯕꯀꯣ꯫ Yes, yes. ꯑꯗꯨꯅ ꯉꯁꯥꯏꯒꯤ ꯄꯨꯔꯥ ꯀꯩ ꯍꯥꯏꯇꯥꯔꯦ, ꯄꯥꯔꯇꯤ ꯑꯅꯤ, ꯁꯄꯣꯔꯇꯔ ꯑꯅꯤ ꯂꯥꯟ ꯇꯥꯟꯅꯕꯒꯤ ꯒꯥꯔꯤ ꯃꯌꯥꯝ ꯊꯨꯒꯥꯏꯕ, ꯃꯩ ꯊꯥꯕ, ꯒꯥꯔꯤ ꯃꯌꯥꯝ ꯁꯣꯛ ꯈꯣꯟꯕ ꯌꯥꯎꯔꯦꯀꯣ꯫ ꯃꯗꯨ ꯑꯩꯅ ꯁꯨꯝ ꯀꯣ, ꯃꯤꯔꯥꯖ, ꯁꯤꯒꯤ ꯏꯂꯦꯛꯁꯟꯁꯤꯗ ꯑꯩꯅ ꯁꯨꯝ ꯑꯣꯕꯖꯔꯚ ꯇꯧꯖꯕꯗ, ꯑꯩꯈꯣꯏ ꯃꯌꯥꯝꯅ ꯗꯤꯁꯀꯣꯔꯁ ꯗꯤꯕꯦꯠꯁꯤꯗ ꯇꯥꯟꯅꯕꯗ ꯀꯪꯒ꯭ꯔꯦꯁꯅ ꯆꯍꯤ 15 ꯄꯥꯜꯂꯝꯕ ꯃꯇꯝꯗ ꯁꯦꯝꯃꯝꯕꯅꯤ ꯈꯣꯠꯂꯝꯕꯅꯤ ꯍꯥꯏꯕꯒꯤ ꯃꯌꯥꯝ ꯑꯃ, ꯑꯗꯒꯤ BJPꯅ ꯑꯃꯨꯛ ꯍꯥꯏꯀꯣ, ꯍꯥꯏꯗꯤ ꯃꯣꯏꯅ ꯍꯧꯖꯤꯛ ꯁꯦꯝꯒꯠꯄ ꯁꯥꯒꯠꯂꯤꯕꯁꯦ ꯃꯈꯣꯏꯅ ꯑꯅꯧ ꯑꯅꯧꯕ ꯃꯌꯥꯝꯁꯦ ꯃꯈꯣꯏꯅ ꯁꯦꯝꯒꯠꯄꯅꯤ ꯍꯥꯏꯔꯦ꯫ ꯀꯪꯒ꯭ꯔꯦꯁꯅ ꯍꯥꯏꯔꯦ, ꯃꯣꯏꯅ ꯃꯃꯤꯡ ꯑꯣꯟꯊꯣꯛꯄꯅꯤ, ꯔꯤꯕꯣꯟ ꯀꯛꯄꯅꯤ ꯍꯥꯏꯔꯦ꯫ ꯑꯗꯨ ꯉꯁꯥꯏꯒꯤ ꯑꯩꯅ ꯁꯨꯝ ꯈꯟꯕꯗ ꯏꯟꯗꯤꯌꯥꯒꯤ ꯗꯦꯃꯣꯀ꯭ꯔꯦꯁꯤꯒꯤ ꯍꯤꯁꯇ꯭ꯔꯤꯗ ꯏꯂꯦꯛꯁꯟꯗꯀꯣ, ꯑꯩꯅ ꯁꯨꯝ ꯈꯟꯕꯗ BJPꯗ ꯂꯦꯞꯄ ꯃꯤꯔꯦꯞꯁꯦ ꯁꯤꯗ ꯑꯌꯥꯝꯕ ꯅꯦꯁꯅꯦꯜ ꯂꯦꯚꯦꯜꯗꯗꯤ ꯌꯥꯝ ꯀꯥꯒꯜꯂꯤ꯫ For example, even Chief in Army ꯀꯣ, VK Sinha ꯍꯥꯏꯁꯦ ꯒꯥꯖꯤꯌꯥꯕꯥꯗꯇꯒꯤ ꯂꯦꯞꯄꯅꯦꯕ BJPꯗ, MPꯗ꯫ ꯃꯥ ꯑꯗꯨꯝ ꯀꯥꯏꯌꯦꯕ꯫ ꯆꯤꯐ ꯏꯟ ꯑꯥꯔꯃꯤ ꯏꯆꯥꯎ ꯆꯥꯎꯔꯦ ꯑꯥꯔꯃꯤꯗ꯫ ꯑꯥꯔꯃꯤꯗ ꯃꯥ ꯏꯆꯥꯎ ꯆꯥꯎꯔꯝꯃꯤꯅꯤ꯫ ꯑꯗꯣ ꯃꯥ ꯑꯗꯨꯝ ꯀꯥꯏꯌꯦꯕ BJPꯁꯦ ꯅꯦꯁꯅꯦꯜ ꯀꯩꯅꯣꯗ꯫ ꯑꯗꯨꯕꯨ ꯍꯟꯗꯛꯀꯤ ꯃꯅꯤꯄꯨꯔꯗ ꯆꯠꯊꯔꯛꯏꯕ ꯇ꯭ꯔꯦꯟꯁꯦ ꯚꯥꯏꯑꯣꯂꯦꯟꯁꯀꯤ ꯁ꯭ꯀꯦꯜꯁꯦ ꯌꯥꯝ ꯋꯥꯡꯕ꯫ ꯑꯗꯨꯅ ꯃꯁꯤꯒꯤ ꯚꯥꯏꯑꯣꯂꯦꯟꯁꯀꯤ ꯄꯣꯠꯁꯦ ꯑꯩꯈꯣꯏꯅ ꯑꯉꯥꯡ ꯑꯣꯏꯔꯤꯉꯩꯗꯒꯤ ꯍꯧꯖꯤꯛꯐꯥꯎꯗ ꯑꯃꯨꯛ ꯎꯔꯛꯇ꯭ꯔꯤꯕ꯫ ꯃꯁꯤ ꯑꯩꯈꯣꯏ ꯚꯥꯏꯑꯣꯂꯦꯟꯁꯁꯦ ꯑꯥꯎꯠꯀꯝꯅꯤ꯫ ꯀꯔꯤ ꯃꯔꯝꯒꯤ ꯚꯥꯏꯑꯣꯂꯦꯟꯁ ꯊꯣꯛꯏꯅꯣ ꯍꯥꯏꯕꯁꯤꯗꯤ ꯃꯤꯌꯥꯝꯅ ꯅꯩꯅꯗꯦ꯫ ꯃꯁꯤ ꯃꯔꯝꯗꯤ ꯀꯦꯟꯗꯤꯗꯦꯠꯁꯤꯡꯁꯤꯅ ꯍꯟꯗꯛꯀꯤ ꯏꯂꯦꯛꯁꯟꯁꯤꯗ ꯑꯩ ꯀꯥꯗꯕ ꯌꯥꯗꯦ ꯍꯥꯏꯕꯒꯤ ꯄꯣꯠ ꯑꯃꯗꯤ ꯂꯩꯔꯝꯒꯅꯤ꯫ ꯃꯔꯝꯗꯤ ꯑꯩ ꯁꯣ ꯃꯆ ꯃꯅꯤ ꯏꯟꯚꯦꯁ ꯇꯧꯈ꯭ꯔꯦ, ꯄꯩꯁꯥ ꯃꯌꯥꯝ ꯋꯥꯏꯗ ꯁ꯭ꯄ꯭ꯔꯦꯗ ꯑꯣꯏꯅ ꯆꯥꯏꯈ꯭ꯔꯦ꯫ ꯑꯗꯨꯅ ꯑꯩ ꯀꯥꯗꯕ ꯌꯥꯗꯦ꯫ ꯑꯗꯨꯅ ꯕꯥꯏ ꯑꯦꯅꯤ ꯃꯤꯟꯁ ꯚꯥꯏꯑꯣꯂꯦꯟꯁ ꯇꯧꯔꯛꯄꯒꯤ ꯑꯣꯏꯔꯝꯕ ꯌꯥꯏ꯫ ꯚꯥꯏꯑꯣꯂꯦꯟꯁ ꯊꯣꯛꯏꯁꯦ ꯑꯥꯎꯠꯀꯝꯗ ꯇꯥꯟꯅꯕ ꯃꯇꯝꯗ ꯚꯥꯏꯑꯣꯂꯦꯟꯁꯁꯤꯗꯤ ꯄ꯭ꯔꯣꯕ꯭ꯂꯦꯝꯅꯤ ꯃꯌꯥꯝꯅ ꯉꯥꯡꯅꯔꯤꯁꯦ꯫ ꯀꯩ ꯃꯔꯝꯒꯤ ꯊꯣꯛꯏꯅꯣ ꯍꯥꯏꯗꯨꯗꯤ ꯃꯥ ꯀꯥꯗꯕ ꯌꯥꯗꯦ ꯍꯥꯏꯕ ꯑꯃ ꯁꯣꯏ ꯂꯩꯔꯝꯃꯅꯤ꯫ ꯀ꯭ꯔꯤꯃꯤꯅꯦꯜ ꯏꯂꯤꯃꯦꯟꯠ ꯑꯃ ꯂꯩꯔꯦꯀꯣ ꯃꯅꯨꯡꯗ, ꯀ꯭ꯔꯤꯃꯤꯅꯦꯜ ꯏꯂꯤꯃꯦꯟꯠ ꯑꯃ ꯃꯣꯏꯅ ꯁꯤꯖꯤꯟꯅꯔꯝꯃꯅꯦꯕ ꯏꯂꯦꯛꯁꯟꯁꯤꯗꯩꯗꯀꯣ꯫ ꯑꯗꯨꯒ ꯃꯁꯤꯒꯤ ꯄꯣꯠꯁꯤꯗꯩꯗ ꯑꯗꯨꯅ ꯑꯩꯉꯣꯟꯗ ꯂꯥꯛꯏꯕ ꯋꯥꯈꯜꯁꯤꯗꯗꯤ ꯑꯩꯒꯤ ꯄꯔꯁꯅꯦꯜ ꯑꯣꯄꯤꯅꯤꯌꯟꯗ ꯚꯥꯏꯑꯣꯂꯦꯟꯁꯁꯦ ꯏꯝꯄꯣꯔꯠ ꯇꯧꯕ ꯃꯥꯜꯂꯦꯕ ꯏꯂꯦꯛꯁꯟꯗ꯫ ꯃꯃꯥꯡꯗ ꯁꯨꯃꯥꯏꯅ ꯍꯥꯠꯅ ꯁꯨꯅꯕ, ꯌꯩꯈꯥꯏ ꯊꯤꯡꯒꯥꯏꯕ, ꯃꯩ ꯊꯥꯕꯅꯆꯤꯡꯕ ꯍꯥꯠꯄ ꯇꯨꯞꯄ ꯇꯧꯔꯤꯁꯦ ꯃꯅꯤꯄꯨꯔꯒꯤ ꯏꯂꯦꯛꯁꯟꯒꯤ ꯍꯤꯁꯇ꯭ꯔꯤꯗ ꯑꯃꯐꯥꯎ ꯎꯖꯗ꯭ꯔꯤꯕ ꯑꯩꯈꯣꯏꯒꯤ ꯂꯤꯃꯤꯇꯦꯗ ꯑꯦꯛꯁꯄꯤꯔꯤꯌꯦꯟꯁꯇ꯫ ꯃꯁꯤ ꯃꯄꯥꯟꯗ ꯕꯤꯍꯥꯔꯗ ꯇꯧꯕ, UPꯗ ꯇꯧꯕꯒꯤ ꯄꯣꯠ ꯌꯥꯝꯅ ꯀ꯭ꯔꯤꯃꯤꯅꯦꯜ ꯑꯣꯏꯕ ꯁꯤ ꯏꯝꯄꯣꯔꯠ ꯇꯧꯕ ꯃꯥꯟꯁꯤꯜꯂꯛꯑꯦꯕ꯫ ꯑꯐꯕ ꯄꯣꯠ ꯏꯝꯄꯣꯔꯠ ꯇꯧꯕꯒꯤ ꯃꯍꯨꯠꯇ ꯚꯥꯏꯑꯣꯂꯦꯟꯁ ꯏꯝꯄꯣꯔꯠ ꯇꯧꯔꯒ ꯃꯅꯤꯄꯨꯔꯁꯤ ꯀꯗꯥꯏꯗꯒꯤ ꯂꯥꯛꯏ ꯄꯣꯠꯅꯣ ꯍꯥꯏꯕ ꯁꯨꯝ ꯑꯩꯅ ꯁꯨꯝ ꯈꯟꯕ ꯍꯥꯏꯇꯥꯔꯦ꯫ ꯑꯗꯨꯒ ꯍꯟꯗꯛꯀꯤ ꯏꯐꯣꯡ ꯐꯣꯡꯅ ꯃꯌꯥꯝꯅꯗꯤ ꯎꯕ ꯉꯥꯡꯗꯤ ꯉꯥꯡꯅ ꯀ꯭ꯌꯨ ꯌꯥꯝ ꯁꯥꯡꯉꯦ ꯍꯟꯗꯛꯁꯦ꯫ ꯏꯂꯦꯛꯁꯟ ꯚꯣꯠ ꯊꯥꯗꯔꯛꯄꯁꯦ꯫ ꯃꯁꯤ ꯑꯩꯈꯣꯏꯅ ꯃꯇꯝ ꯆꯍꯤ 10ꯃꯨꯛꯀꯤ ꯃꯃꯥꯡꯗ ꯄ꯭ꯔꯤꯁꯥꯏꯗꯤꯡ ꯑꯣꯐꯤꯁꯥꯔ ꯑꯣꯏꯕꯗ ꯑꯩꯗꯤ ꯆꯍꯤ 5 ꯀꯩꯅꯣ ꯚꯣꯇꯤꯡ ꯃꯦꯆꯤꯟ ꯁꯤꯖꯤꯟꯅꯕ ꯍꯧꯈ꯭ꯔꯦ ꯃꯇꯝꯗꯨꯗ꯫ ꯋꯥꯟ ꯇꯥꯏꯝ ꯑꯩꯅ ꯆꯠꯄꯗ ꯑꯍꯥꯟꯕꯗ ꯕꯦꯂꯣꯠ ꯄꯦꯄꯔ ꯁꯤꯖꯤꯟꯅꯔꯝꯃꯤ꯫ ꯑꯗꯨꯗꯗꯤ ꯃꯦꯆꯤꯟ ꯑꯅꯤ ꯇꯧꯋꯦꯕ ꯄꯣꯂꯤꯡ ꯁ꯭ꯇꯦꯁꯟꯗ꯫ ꯏꯚꯟ ꯑꯩꯅ ꯔꯥꯝꯔꯥꯝꯄꯥꯜꯗ ꯄ꯭ꯔꯤꯁꯥꯏꯗꯤꯡ ꯑꯣꯐꯤꯁꯥꯔ ꯑꯣꯏꯕꯗ ꯒꯣꯚꯔꯅꯔ ꯕꯦꯗ ꯃꯥꯔꯋꯥ ꯂꯥꯛꯑꯦ ꯑꯩꯉꯣꯟꯗ ꯍꯦꯟꯁꯦꯛ ꯇꯧꯅꯕ꯫ ꯑꯩ ꯅꯤꯡꯁꯤꯡꯉꯦꯕꯀꯣ꯫ ꯑꯗꯨ ꯃꯇꯝꯗꯨꯗꯗꯤ ꯀ꯭ꯌꯨ ꯌꯥꯝ ꯁꯥꯡꯗꯦ ꯀꯩꯁꯥꯝꯊꯣꯡꯗꯀꯣ꯫ ꯑꯗꯣ ꯍꯧꯖꯤꯛꯁꯦ ꯚꯣꯇꯤꯡ ꯃꯦꯆꯤꯟ ꯑꯃꯈꯛ ꯊꯝꯃꯦꯕ꯫ ꯑꯗꯨ ꯃꯌꯥꯝ ꯀ꯭ꯌꯨ ꯁꯥꯡꯅ ꯂꯩ ꯅꯨꯡꯁꯥꯗꯀꯣ꯫ ꯎꯔꯤꯗꯣ ꯍꯧꯖꯤꯛ ꯄꯤꯛꯆꯔꯗ꯫ ꯃꯁꯤ ꯀꯅꯥꯝꯇ ꯀꯃꯦꯟ ꯇꯧꯗꯦꯀꯣ꯫ ꯁꯨꯝꯕ ꯑꯦꯔꯤꯌꯥꯁꯨ ꯈꯔ ꯌꯦꯡꯍꯟꯅꯤꯡꯉꯤ꯫ ꯑꯗꯨꯒ ꯁ꯭ꯀꯦꯜ ꯑꯣꯐ ꯚꯥꯏꯑꯣꯂꯦꯟꯁꯁꯦ ꯆꯤꯡ ꯇꯝꯁꯤ, ꯆꯤꯡꯅ ꯈꯔ ꯚꯣꯠ ꯀꯦꯞꯆꯔ ꯈꯔ ꯌꯥꯎꯔꯝꯕ꯭ꯔꯥ ꯈꯜꯂꯤ, ꯑꯗꯒꯤ ꯍꯥꯠꯄ ꯇꯨꯞꯄ, ꯑꯗꯒꯤ ꯉꯁꯥꯏ ꯇꯧꯔꯤꯕ ꯃꯌꯥꯝꯗꯣ꯫ ꯍꯧꯖꯤꯛꯁꯦ ꯁꯦꯀꯦꯟ ꯐꯦꯁꯁꯤꯗ ꯚꯦꯂꯤꯗꯁꯨ ꯌꯥꯝ ꯀꯟꯁꯤꯜꯂꯛꯑꯦꯕ꯫ ꯌꯥꯝ ꯀꯟꯁꯤꯜꯂꯛꯑꯦ, ꯌꯦꯁ꯫ ꯑꯅꯤꯁꯦ ꯑꯗꯨꯝ ꯆꯞ ꯃꯥꯟꯅꯕꯗꯧꯅ ꯇꯧꯁꯤꯜꯂꯛꯑꯦ꯫ ꯁꯥꯔ, ꯑꯩꯈꯣꯏ ꯄꯣꯜ ꯑꯦꯅꯥꯂꯥꯏꯁꯤꯁꯇ ꯑꯩ ꯀꯦꯟꯗ꯭ꯔ ꯑꯝꯇꯪꯒ ꯂꯧꯈꯠꯆꯒꯦ꯫ ꯆꯥꯟꯗꯦꯜ ꯑꯦꯁꯦꯝꯕ꯭ꯂꯤ ꯀꯟꯁꯇꯤꯇ꯭ꯋꯦꯟꯁꯤꯁꯤ ꯌꯥꯝ ꯏꯟꯇꯔꯦꯁꯇꯤꯡ ꯑꯣꯏꯕ ꯀꯟꯁꯇꯤꯇ꯭ꯋꯦꯟꯁꯤ ꯑꯃ ꯑꯣꯏ, ꯃꯔꯝꯗꯤ ꯃꯁꯤꯗ ꯑꯩꯈꯣꯏ ꯅꯥꯒꯥ ꯄꯤꯄꯜꯁ ꯐ꯭ꯔꯟꯠꯀ ꯚꯥꯔꯇꯤꯌ ꯖꯅꯇꯥ ꯄꯥꯔꯇꯤꯒ, BJP ꯑꯃꯗꯤ NPFꯀꯤ ꯁ꯭ꯇ꯭ꯔꯦꯠ ꯐꯥꯏꯠꯅꯤ꯫ ꯌꯥꯝ ꯏꯟꯇꯔꯦꯁꯇꯤꯡ ꯑꯣꯏꯔꯤꯕꯗꯤ ꯍꯥꯏꯔꯤꯕ ꯃꯐꯝꯁꯤꯒꯤ ꯁꯤꯇꯤꯡ MLA ꯑꯗꯨꯒ ꯃꯤꯅꯤꯁꯇꯔꯁꯨ ꯑꯣꯏꯕꯤꯕ ꯍꯥꯏꯇꯥꯔꯦ, ꯁ꯭ꯔꯤ ꯂꯦꯠꯄꯥꯎ ꯍꯥꯎꯀꯤꯞꯁꯤ NPPꯒꯤ ꯌꯥꯝꯅ ꯃꯔꯨꯑꯣꯏꯕ ꯂꯤꯗꯔ ꯑꯃ ꯑꯣꯏꯅ ꯃꯐꯝꯁꯤꯗ ꯃꯤꯅꯤꯁꯇꯔ ꯑꯣꯏꯔꯀꯥꯟꯗ ꯚꯣꯠ ꯀꯥꯟꯅ ꯀꯥꯟꯅ ꯂꯩꯔꯝꯕꯅꯤ꯫ ꯑꯗꯣ ꯍꯧꯖꯤꯛꯁꯤ ꯃꯍꯥꯛꯁꯤ ꯆꯥꯟꯗꯦꯜꯗꯒꯤ ꯇꯦꯡꯅꯧꯄꯜꯗ ꯑꯩꯈꯣꯏ BJP ꯇꯤꯀꯦꯠꯇ ꯍꯣꯡꯈ꯭ꯔꯦ꯫ ꯑꯗꯨꯒ BJP ꯇꯤꯀꯦꯠꯇ ꯂꯦꯞꯄꯤꯕꯁꯤꯅ ꯑꯩꯈꯣꯏ SS ꯑꯣꯂꯤꯁꯁꯤꯅꯤ꯫ ꯅꯥꯎ, ꯁꯤꯗ ꯅꯥꯒꯥ ꯄꯤꯄꯜꯁ ꯐ꯭ꯔꯟꯠ ꯑꯗꯨꯒ BJP ꯑꯗꯨꯒ ꯑꯇꯣꯞꯄ ꯁ꯭ꯔꯤ ꯂꯦꯠꯄꯥꯎ ꯍꯥꯎꯀꯤꯞꯀꯤ ꯕ꯭ꯔꯗꯔꯅꯤ ꯍꯥꯏꯕ ꯑꯃ ꯑꯩꯈꯣꯏ ꯃꯁꯤꯗ NPPꯗ ꯂꯦꯞꯄꯒꯤ ꯃꯍꯥꯛꯁꯤ ꯑꯗꯨꯃꯥꯏꯅ ꯀꯦꯟꯗꯤꯗꯦꯠ ꯑꯃ ꯑꯣꯏꯅ ꯊꯣꯛꯂꯛꯈꯤꯕ ꯅꯨꯄꯥ ꯑꯃꯈꯛ, ꯑꯩꯈꯣꯏꯒꯤ ꯏꯂꯦꯛꯁꯟꯒꯤ ꯍꯣꯜ ꯄ꯭ꯔꯣꯁꯤꯗꯤꯡꯗꯨꯗ ꯃꯍꯥꯛ ꯅꯪꯍꯧꯗꯕꯅꯤ ꯍꯥꯏ, ꯁꯣꯏꯕꯅꯤ ꯍꯥꯏ, ꯃꯍꯥꯛꯁꯤ ꯋꯤꯗ꯭ꯔꯣ ꯇꯧꯈꯤꯕꯒꯤ ꯋꯥꯐꯝ ꯑꯃꯈꯛ ꯂꯩꯔꯤ꯫ ꯃꯁꯤꯒꯤ ꯃꯇꯥꯡꯗꯁꯨ ꯑꯆꯧꯕ ꯋꯥꯍꯪꯁꯤꯡꯗꯤ ꯂꯩꯅꯔꯤ꯫ ꯑꯗꯨꯕꯨ ꯑꯦꯅꯤꯋꯦ, ꯆꯥꯟꯗꯦꯜ ꯑꯦꯁꯦꯝꯕ꯭ꯂꯤ ꯀꯟꯁꯇꯤꯇ꯭ꯋꯦꯟꯁꯤꯗ ꯍꯥꯟꯅꯒꯤ ꯁꯤꯇꯤꯡ MLA ꯑꯃ ꯄꯥꯔꯇꯤꯁꯨ ꯆꯦꯟꯖ ꯇꯧꯔꯦ, ꯑꯗꯨꯒ ꯀꯟꯁꯇꯤꯇ꯭ꯋꯦꯟꯁꯤꯁꯨ ꯆꯦꯟꯖ ꯇꯧꯈ꯭ꯔꯦ꯫ ꯑꯗꯨꯒ ꯍꯧꯖꯤꯛ ꯂꯩꯔꯤꯕꯁꯤꯅ SS ꯑꯣꯂꯤꯁꯀ ꯂꯨꯡꯆꯨ ꯄꯥꯎꯔꯤꯡ ꯑꯅꯥꯜꯒ ꯃꯈꯣꯏ ꯑꯅꯤꯒꯤ ꯁ꯭ꯇ꯭ꯔꯦꯠ ꯐꯥꯏꯠꯅꯤ꯫ ꯆꯥꯟꯗꯦꯜꯁꯦ ꯀꯃꯥꯏꯅ ꯌꯦꯡꯕ ꯌꯥꯏ, ꯁꯥꯔ? ꯑꯩꯒꯤ ꯋꯥꯈꯜꯗꯗꯤꯀꯣ, ꯑꯩꯒꯤ ꯄꯔꯁꯣꯅꯦꯜ ꯑꯣꯄꯤꯅꯤꯌꯟꯗꯗꯤ, ꯍꯣꯏ, ꯏꯟꯇꯔꯅꯦꯜ ꯀꯩꯅꯣ ꯁꯤꯆꯨꯋꯦꯁꯟ ꯈꯔꯗꯤ ꯗꯦꯕꯂꯞ ꯇꯧꯏꯀꯣ꯫ ꯆꯥꯟꯗꯦꯜꯒꯤ ꯇꯦꯡꯅꯧꯄꯜꯒꯤ ꯃꯇꯥꯡꯁꯤꯗ ꯑꯩꯈꯣꯏꯁꯨ ꯑꯗꯨꯝ ꯏ ꯄꯥꯎ ꯇꯥꯕꯗ ꯈꯔꯗꯤ ꯌꯥꯝ ꯃꯅꯨꯡꯗ ꯀꯔꯤ ꯂꯩꯕꯗꯤ ꯈꯪꯗꯦ, ꯑꯗꯨꯕꯨ ꯆꯥꯎꯔꯞꯅ ꯌꯦꯡꯕꯗꯗꯤꯀꯣ, ꯍꯟꯗꯛꯀꯤ ꯀꯩꯅꯣꯁꯦ, 22 ꯀꯟꯁꯇꯤꯇ꯭ꯋꯦꯟꯁꯤꯗ ꯌꯥꯎꯔꯤꯁꯦ ꯅꯨꯄꯤ ꯀꯦꯟꯗꯤꯗꯦꯠ ꯑꯅꯤ ꯈꯛꯇꯅꯦꯕꯀꯣ꯫ ꯑꯗꯣ ꯑꯩꯗꯤ ꯃꯁꯤ ꯑꯅꯤꯁꯤꯃꯗꯤ ꯀꯥꯔꯛꯀꯗꯧ ꯃꯥꯜꯂꯦ ꯑꯩ ꯋꯥꯈꯜꯗ꯫ BJP ꯑꯣꯏꯒꯦꯔꯥ, ꯑꯃ ꯑꯣꯏꯒꯦꯔꯥ, ꯑꯃ ꯀꯪꯒ꯭ꯔꯦꯁ ꯑꯣꯏꯒꯦꯔꯥ, ꯑꯩꯗꯤ ꯑꯗꯨꯝ ꯃꯈꯣꯏꯒꯤ ꯃꯤꯌꯥꯝꯒꯤ ꯃꯤꯍꯨꯠ ꯑꯣꯏꯅ ꯅꯨꯄꯤ ꯊꯥꯗꯣꯛꯄꯁꯦ, ꯁꯤ ꯑꯩꯗꯤ ꯑꯗꯨꯝ ꯆꯥꯎꯔꯞꯅ ꯌꯦꯡꯕꯗ ꯑꯩꯗꯤ ꯑꯗꯨꯝ ꯀꯥꯔꯛꯀꯗꯧꯕ ꯃꯥꯜꯂꯦ, ꯋꯨꯃꯦꯟ ꯑꯦꯝꯄꯥꯋꯔꯃꯦꯟꯒꯤ ꯃꯤꯠꯌꯦꯡꯗ ꯌꯦꯡꯕ ꯃꯇꯝꯗ꯫ ꯑꯣꯀꯦ꯫ ꯌꯥꯝ ꯏꯟꯇꯔꯦꯁꯇꯤꯡ ꯑꯣꯏ ꯁꯥꯔꯅ ꯄꯨꯈꯠꯄꯤꯔꯤꯕ ꯄꯣꯏꯟꯠꯁꯤꯁꯨ꯫ ꯑꯅꯗꯔ ꯇꯦꯡꯅꯧꯄꯜ ꯑꯦꯁꯦꯝꯕ꯭ꯂꯤ ꯀꯟꯁꯇꯤꯇ꯭ꯋꯦꯟꯁꯤꯗ ꯑꯃꯨꯛꯇꯪ ꯂꯥꯛꯆꯒꯦ, ꯁꯥꯔ꯫ ꯇꯦꯡꯅꯧꯄꯜ ꯑꯦꯁꯦꯝꯕ꯭ꯂꯤ ꯀꯟꯁꯇꯤꯇ꯭ꯋꯦꯟꯁꯤꯗ ꯀꯣꯡꯒ꯭ꯔꯦꯁ ꯄꯥꯔꯇꯤꯒꯤ ꯋꯥꯔꯀꯤꯡ ꯄ꯭ꯔꯁꯤꯗꯦꯟꯠ, ꯌꯥꯝ ꯏꯟꯇꯔꯦꯁꯇꯤꯡꯅꯤꯀꯣ꯫ ꯀꯣꯡꯒ꯭ꯔꯦꯁ ꯄꯥꯔꯇꯤꯁꯤ, ꯑꯗꯣ BJPꯅꯁꯨ ꯑꯦꯂꯤꯒꯦꯁꯟ ꯃꯌꯥꯝ ꯑꯃ ꯇꯧꯋꯦ, ꯑꯗꯨ ꯀꯣꯡꯒ꯭ꯔꯦꯁ ꯄꯥꯔꯇꯤꯒꯤ MLA ꯃꯌꯥꯝ ꯑꯃ ꯗꯤꯐꯦꯛ ꯇꯧꯒꯗꯧꯕꯒꯤ ꯃꯗꯨꯗꯒꯤ ꯊꯦꯡꯅꯅꯕ ꯍꯥꯏꯇꯥꯔꯦ, ꯋꯥꯔꯀꯤꯡ ꯄ꯭ꯔꯁꯤꯗꯦꯟꯠ ꯃꯌꯥꯝ ꯑꯃ ꯍꯥꯞꯄꯦꯒ ꯍꯥꯏꯕꯒꯤ ꯋꯥꯐꯝ ꯑꯃ꯫ ꯑꯗꯣ ꯀꯪꯒ꯭ꯔꯦꯁ ꯄꯥꯔꯇꯤꯒꯤ ꯏꯍꯥꯟ ꯍꯥꯟꯅ ꯍꯥꯞꯈꯤꯕ ꯋꯥꯔꯀꯤꯡ ꯄ꯭ꯔꯁꯤꯗꯦꯟꯠꯁꯤꯡꯒꯤ ꯃꯅꯨꯡꯗ ꯑꯃ ꯑꯣꯏꯔꯤꯕ ꯁ꯭ꯔꯤ ꯀꯣꯔꯨꯡꯊꯥꯡꯁꯦ, ꯑꯩꯈꯣꯏꯒꯤ ꯅꯥꯒꯥ ꯄꯤꯄꯜꯁ ꯐ꯭ꯔꯟꯇꯅꯤ ꯚꯣꯠ ꯂꯦꯞꯇꯣꯏꯁꯦ, NPFꯇ꯫ ꯁꯥꯔ, ꯌꯥꯝꯅ ꯏꯟꯇꯔꯦꯁꯇꯤꯡ ꯑꯣꯏꯕ ꯑꯦꯔꯤꯌꯥꯁꯦ꯫ ꯑꯗꯒꯤ ꯉꯁꯥꯏ ꯍꯥꯟꯅꯒꯤ NPPꯒꯤ ꯀꯦꯟꯗꯤꯗꯦꯠ ꯑꯣꯏꯕꯗ ꯅꯠꯇꯅ ꯃꯤꯅꯤꯁꯇꯔꯁꯨ ꯑꯣꯏꯔꯝꯕ, MLAꯁꯨ ꯑꯣꯏꯔꯝꯕ ꯁ꯭ꯔꯤ ꯂꯦꯠꯄꯥꯎ ꯍꯥꯎꯀꯤꯞꯁꯤ BJPꯗꯅꯦ ꯑꯃꯨꯛ ꯂꯦꯞꯇꯣꯏꯁꯦ꯫ ꯑꯗꯨꯒ ꯋꯥꯏꯔꯣꯛꯃꯔꯨꯡ ꯃꯀꯨꯉꯥ ꯍꯥꯏꯔꯤꯁꯤꯁꯨ ꯏꯟꯗꯤꯌꯟ ꯅꯦꯁꯅꯦꯜ ꯀꯣꯡꯒ꯭ꯔꯦꯁꯀꯤ, ꯍꯥꯟꯅ ꯃꯁꯤꯁꯨ ꯌꯥꯝ ꯃꯔꯨ ꯑꯣꯏꯕ, ꯑꯗꯨ ꯃꯌꯥꯝꯅ ꯃꯁꯛ ꯈꯪꯅꯕ ꯃꯤꯁꯛ ꯑꯃꯈꯛꯅꯤ, ꯏꯟꯗꯤꯌꯟ ꯅꯦꯁꯅꯦꯜ ꯀꯣꯡꯒ꯭ꯔꯦꯁꯇ ꯚꯣꯠ ꯂꯦꯞꯄꯤ꯫ ꯑꯗꯨꯒ K ꯗꯦꯕꯤꯗ ꯃꯔꯤꯡꯅ ꯔꯤꯄꯕ꯭ꯂꯤꯀꯟ ꯄꯥꯔꯇꯤ ꯑꯣꯐ ꯏꯟꯗꯤꯌꯥ ꯑꯊꯥꯎꯂꯦ, ꯑꯗꯨꯒ ꯖꯪꯈꯣꯂꯣꯟ ꯍꯥꯎꯀꯤꯞ ꯏꯟꯗꯤꯄꯦꯟꯗꯦꯟꯠꯅꯤ, ꯑꯗꯨꯒ ꯇꯥꯇꯪꯒꯥ ꯈꯣꯒꯥꯏ ꯃꯣꯁꯤꯐꯥ ꯍꯥꯏꯔꯤꯁꯤꯅ ꯏꯟꯗꯤꯄꯦꯟꯗꯦꯟꯠꯅꯤ꯫ ꯅꯥꯎ ꯇꯦꯡꯅꯧꯄꯜ ꯑꯦꯁꯦꯝꯕ꯭ꯂꯤ ꯀꯣꯟꯁꯇꯤꯇ꯭ꯌꯨꯟꯁꯤꯗ ꯄꯨꯟꯅ ꯀꯦꯟꯗꯤꯗꯦꯠ ꯇꯔꯨꯛꯅ ꯃꯤꯔꯦꯞ ꯑꯣꯏꯔꯤ꯫ ꯃꯁꯤꯒꯤ ꯃꯅꯨꯡꯗ ꯃꯤꯌꯥꯝꯅ ꯊꯣꯏꯗꯣꯛꯅ ꯃꯁꯛ ꯈꯪꯅꯕ ꯀꯦꯟꯗꯤꯗꯦꯠ ꯃꯌꯥꯝ ꯑꯃ ꯌꯥꯎꯔꯤ꯫ ꯑꯗꯨꯒ ꯉꯁꯥꯏ D ꯀꯣꯔꯨꯡꯊꯥꯡꯒꯤ ꯃꯇꯥꯡꯁꯤꯗ ꯑꯩꯈꯣꯏ ꯃꯃꯤ TVꯒꯤ ꯑꯦꯛꯁꯀ꯭ꯂꯨꯁꯤꯞ ꯏꯟꯇꯔꯚ꯭ꯌꯨ ꯑꯃꯗ, ꯚꯛꯇ ꯆꯔꯟ ꯗꯥꯁꯇ ꯑꯩ ꯏꯁꯥꯅ ꯂꯧꯖꯕ ꯏꯟꯇꯔꯚ꯭ꯌꯨ ꯑꯃꯗ ꯑꯩꯅ ꯋꯥꯔꯀꯤꯡ ꯄ꯭ꯔꯁꯤꯗꯦꯟꯠ ꯑꯃ ꯃꯇꯧ ꯀꯔꯝꯅ ꯑꯥꯐꯇꯔ MPCCꯒꯤ ꯄ꯭ꯔꯁꯤꯗꯦꯟꯠ ꯑꯃ ꯆꯣꯡꯊꯣꯛꯈ꯭ꯔꯕ ꯃꯇꯨꯡꯗ ꯆꯣꯡꯊꯣꯛꯈ꯭ꯔꯤꯅꯣ ꯍꯪꯕ ꯀꯥꯟꯗ, ꯍꯤ ꯋꯥꯁ ꯊ꯭ꯔꯦꯇꯟ ꯍꯥꯏꯁꯦ, it's on record. ꯃꯃꯤ TVꯒꯤ ꯑꯦꯛꯁꯀ꯭ꯂꯨꯁꯤꯞ ꯏꯟꯇꯔꯚ꯭ꯌꯨꯁꯦ ꯍꯧꯖꯤꯛ ꯃꯃꯤ TVꯒꯤ ꯐꯦꯁꯕꯨꯛꯇ, ꯑꯗꯨꯒ ꯌꯨꯇ꯭ꯌꯨꯕꯇ, ꯑꯗꯨꯒ ꯃꯃꯤ TVꯒꯤ ꯇꯦꯂꯤꯚꯤꯖꯟꯗ ꯊꯥꯈ꯭ꯔꯕ ꯑꯦꯄ꯭ꯂꯤꯀꯦꯁꯟꯗ ꯌꯥꯎꯔꯤꯕ ꯏꯟꯇꯔꯚ꯭ꯌꯨ ꯑꯃꯈꯛꯅꯤ꯫ ꯃꯁꯤꯗ ꯑꯣꯟ ꯔꯦꯀꯣꯔꯗꯇ AICCꯒꯤ ꯏꯂꯦꯛꯁꯟ ꯏꯟꯆꯥꯔꯖ ꯑꯣꯏꯔꯤꯕ ꯁ꯭ꯔꯤ ꯚꯛꯇ ꯆꯔꯟ ꯗꯥꯁꯅ ꯍꯥꯏꯕꯁꯤ, D ꯀꯣꯔꯨꯡꯊꯥꯡꯁꯤ ꯍꯤ ꯋꯥꯁ ꯊ꯭ꯔꯦꯇꯟ, ꯁꯤ ꯃꯁꯥꯃꯛꯅ ꯑꯩꯈꯣꯏꯒꯤ ꯚꯛꯇ ꯆꯔꯟ ꯗꯥꯁꯇ ꯀ꯭ꯔꯥꯏ ꯇꯧꯔꯒ ꯍꯥꯏ ꯍꯥꯏꯕꯁꯤꯒꯤ ꯀꯝꯄ꯭ꯂꯦꯟ ꯑꯃꯈꯛ ꯁꯨꯃꯥꯏꯅ ꯂꯩ ꯍꯥꯏꯗꯅ ꯊꯝꯃꯤ꯫ ꯀꯃꯥꯏꯅ ꯌꯦꯡꯕꯤ? ꯑꯩꯗꯤ ꯌꯥꯝ ꯉꯛꯇꯦ, ꯃꯤꯔꯥꯖ, ꯑꯗꯨꯒꯤ ꯃꯇꯥꯡꯗꯣ꯫ ꯚꯛꯇ ꯆꯔꯟ ꯗꯥꯁꯀ ꯖꯥꯏꯔꯥꯝ ꯔꯃꯦꯁꯀ ꯃꯥ ꯍꯥꯏꯖꯕ ꯋꯥꯅꯤ꯫ ꯆꯔꯟ ꯗꯥꯁꯁꯨ ꯀꯩꯝ ꯇꯧ ꯌꯥꯄꯣꯟꯇ꯭ꯔꯦꯕ ꯃꯥꯗꯤ꯫ ꯍꯥꯏꯗꯤ ꯆꯔꯟ ꯗꯥꯁ ꯍꯥꯏꯁꯤꯗꯤ ꯄꯨꯔꯥ ꯀꯩꯅꯣ, ꯃꯣꯏꯗꯤ ꯅꯦꯁꯅꯦꯜ ꯂꯤꯗꯔꯅꯤꯀꯣ꯫ ꯍꯥꯏꯗꯤ ꯆꯥꯟꯗꯦꯜꯗ ꯀꯩ ꯊꯣꯛꯏꯗꯣ ꯒ꯭ꯔꯥꯁ ꯔꯨꯠꯇ ꯈꯪꯄꯣꯠꯇꯦ ꯅꯠꯇ꯭ꯔꯥ? ꯇꯣꯞ ꯗꯥꯎꯟ꯫ ꯁꯤꯗꯤ ꯕꯣꯇꯝ ꯇꯣꯞ ꯑꯣꯏꯗꯣꯏꯅꯦꯕ꯫ ꯑꯗꯨ ꯉꯁꯥꯏꯒꯤ ꯄꯥꯔꯇꯤꯒꯤ ꯐꯤꯔꯥꯟ ꯑꯃꯗꯒꯤ ꯄꯥꯔꯇꯤ ꯐꯤꯔꯥꯟ ꯑꯃ ꯆꯣꯡꯊꯣꯛꯄ ꯍꯥꯏꯁꯤ, it is not a new, old wine in new bottle ꯍꯥꯏꯒꯗ꯭ꯔꯥ, ꯀꯩ ꯍꯥꯏꯇꯥꯔꯦ? ꯀꯗꯥꯏꯗꯒꯤ ꯑꯗꯨꯗꯤ ꯗꯤꯁꯀꯁꯟ ꯇꯧꯗ꯭ꯔꯁꯨ ꯑꯩꯈꯣꯏ ꯃꯌꯥꯝ ꯂꯦꯡꯁꯤꯟꯕꯤꯔꯤꯕ ꯑꯩꯈꯣꯏ ꯏꯌꯥꯝꯕꯁꯤꯡꯅꯁꯨ ꯍꯦꯟꯅ ꯈꯪꯉꯝꯃꯅꯤ꯫ ꯃꯔꯝꯗꯤ ꯗꯦꯃꯣꯀ꯭ꯔꯦꯁꯤꯅꯤꯗꯅꯀꯣ꯫ ꯍꯥꯏꯗꯤ ꯃꯥꯒꯤ ꯀꯦꯟꯗ꯭ꯔꯗꯨ ꯁꯦꯕꯥ ꯇꯧꯅꯕ ꯍꯣꯠꯅꯕꯗ ꯉꯁꯥꯏꯒꯤ ꯃꯥꯒꯤ ꯄꯣꯂꯤꯇꯤꯀꯦꯜ ꯄ꯭ꯔꯤꯟꯁꯤꯄꯜꯗꯨ ꯀꯩꯅꯣꯗ, ꯕꯦꯛ ꯁꯥꯏꯗ ꯀꯥꯎꯊꯣꯛꯑꯝꯃꯒ ꯑꯗꯨꯝ ꯆꯠꯈꯤꯗꯣꯏꯅꯦꯕ꯫ ꯍꯥꯏꯗꯤ ꯃꯥ ꯏꯂꯦꯛꯁꯟꯗ ꯚꯣꯠ ꯀꯥꯔꯦꯅ ꯈꯜꯂꯣ, ꯃꯥ MLA ꯑꯣꯏꯔꯣ, BJP ꯑꯣꯏꯒꯦꯔꯥ, ꯀꯪꯒ꯭ꯔꯦꯁ ꯑꯣꯏꯒꯦꯔꯥ, ꯑꯃ ꯑꯣꯏꯒꯦꯔꯥ ꯀꯣ, ꯍꯌꯦꯡ ꯁꯦꯟꯇꯔꯗ ꯂꯩꯕ ꯑꯃꯁꯨꯡ ꯁ꯭ꯇꯦꯠꯇ ꯄꯥꯏꯔꯛꯀꯗꯧꯔꯤꯕ ꯀꯩꯅꯣꯗꯣ, ꯑꯩꯈꯣꯏꯒꯤ ꯄꯥꯔꯇꯤꯗꯣ, ꯑꯗꯨꯗ ꯑꯗꯨꯝ ꯆꯣꯡꯊꯣꯛ ꯆꯣꯡꯁꯤꯟ ꯀꯧꯕꯣꯏꯒꯤ ꯇꯥꯏꯞꯇ ꯑꯗꯨꯝ ꯇꯧꯋꯦ, ꯃꯦꯛꯁꯤꯀꯣꯒꯤ ꯇꯥꯏꯞꯇ ꯑꯗꯨꯝ꯫ ꯃꯁꯤ ꯃꯌꯥꯝꯅ ꯈꯪꯅꯩꯗꯅꯀꯣ꯫ ꯍꯥꯏꯗꯤ ꯀꯪꯒ꯭ꯔꯦꯁꯀꯤ ꯄ꯭ꯔꯦꯁꯤꯗꯦꯟꯠ ꯑꯣꯏꯔꯝꯕ ꯃꯌꯥꯝ ꯑꯃ ꯍꯧꯖꯤꯛ BJPꯗ ꯌꯥꯎꯗꯅ ꯇꯤꯀꯦꯠ ꯐꯪꯕ ꯃꯌꯥꯝꯁꯨ ꯌꯥꯎꯔꯤꯀꯣ꯫ ꯅꯠꯇ꯭ꯔꯥ? ꯁꯤꯗꯤ ꯍꯤꯁꯇ꯭ꯔꯤ History tells us ꯀꯣ, we learn from our history ꯀꯣ꯫ ꯑꯗꯨꯅ ꯉꯁꯥꯏꯒꯤ ꯆꯣꯡꯊꯣꯛ ꯆꯣꯡꯁꯤꯟ ꯃꯥꯒꯤ ꯃꯔꯝꯗꯨꯗꯤ ꯃꯥꯅ ꯀꯞꯄ ꯂꯥꯎꯕ ꯈꯣꯡꯕ ꯌꯥꯏꯀꯣ꯫ ꯑꯗꯨꯕꯨ ꯄꯣꯠꯇꯨꯗꯤ ꯏꯁꯦꯡ ꯁꯦꯡꯉꯦꯕꯀꯣ꯫ ꯑꯗꯨꯅ ꯁꯤꯗꯗꯤ ꯀꯩꯁꯨ ꯌꯥꯝꯅ ꯉꯥꯡꯅꯤꯡꯉꯥꯏ, ꯑꯗꯨꯕꯨ ꯔꯤꯖꯅꯦꯜ ꯄꯥꯔꯇꯤꯁꯦ ꯍꯟꯗꯛꯀꯤ ꯌꯥꯝꯅ ꯏꯅꯧ ꯅꯧꯕ ꯗꯥꯏꯃꯦꯟꯁꯟ ꯑꯃ ꯂꯥꯛꯄꯁꯦ꯫ ꯑꯩꯈꯣꯏ ꯁꯥꯔꯒꯤ ꯚꯤꯗꯤꯑꯣ, ꯑꯣꯗꯤꯑꯣꯁꯦ ꯄ꯭ꯔꯣꯕ꯭ꯂꯦꯝ ꯂꯩꯕ꯭ꯔꯥ? ꯑꯣꯗꯤꯕꯜ ꯑꯣꯏꯕ꯭ꯔꯥ ꯑꯩꯈꯣꯏ ꯁꯥꯔꯒꯤꯁꯦ? ꯑꯣ, ꯑꯣꯏꯗꯦꯕꯀꯣ꯫ ꯑꯣꯀꯦ꯫ ꯌꯦꯡꯈ꯭ꯔ ꯃꯥꯜꯂꯦ꯫ ꯑꯣꯀꯦ, ꯑꯩꯈꯣꯏꯒꯤ ꯀꯩꯁꯦ ꯑꯝꯇꯪ ꯁꯤꯟꯖꯒꯦ꯫ ꯃꯔꯛꯁꯤꯗ ꯑꯩ ꯇꯥꯃꯣꯗ ꯂꯥꯏꯟꯁꯤ ꯂꯧꯖꯔꯛꯀꯦ꯫ ꯇꯥꯃꯣ, ꯍꯥꯏꯔꯤꯕ ꯇꯦꯡꯅꯧꯄꯜ ꯑꯦꯁꯦꯝꯕ꯭ꯂꯤ ꯀꯣꯟꯁꯇꯤꯇ꯭ꯋꯦꯟꯁꯤꯒꯤ ꯏꯁꯨ ꯑꯃꯁꯨꯡ ꯆꯥꯟꯗꯦꯜ ꯑꯦꯁꯦꯝꯕ꯭ꯂꯤ ꯀꯣꯟꯁꯇꯤꯇ꯭ꯋꯦꯟꯁꯤꯒꯤ ꯀꯟꯇꯦꯛꯁꯤꯗ ꯑꯩꯈꯣꯏꯅ ꯌꯥꯝꯅ ꯅꯩꯅꯕ ꯅꯨꯡꯉꯥꯏꯕ ꯑꯦꯔꯤꯌꯥ ꯑꯃꯗꯤ, where is the political ideology, where is the political principles when it comes to political party ꯍꯥꯏꯕꯁꯤꯅꯦꯕ꯫ ꯑꯗꯨ ꯄꯣꯂꯤꯇꯤꯀꯦꯜ ꯄꯥꯔꯇꯤꯒꯤ ꯔꯤꯂꯤꯚꯦꯟꯁꯁꯦ ꯀꯔꯥꯏꯋꯥꯏ ꯂꯩꯈ꯭ꯔꯒꯦ ꯍꯥꯏꯕ ꯀꯣꯏꯁꯟꯅꯤ꯫ Switching over the fortnight, any day ꯑꯃꯗ ꯑꯗꯨꯝ ꯆꯦꯟꯖ ꯇꯧꯕ ꯌꯥꯕ, ꯑꯗꯨꯒ ꯑꯦꯅꯤ ꯇꯔꯟ ꯑꯣꯐ ꯏꯚꯦꯟꯠꯁ ꯑꯃꯗ ꯑꯗꯨꯝ ꯄꯣꯂꯤꯇꯤꯀꯦꯜ ꯄꯥꯔꯇꯤꯁꯦ ꯆꯦꯟꯖ ꯇꯧꯕ ꯌꯥꯔꯒꯗꯤ, what is all about the election? Miraj, ꯑꯩ ꯄꯣꯏꯟꯠ ꯑꯅꯤꯈꯛ ꯊꯝꯒꯦ꯫ ꯏꯍꯥꯟ ꯍꯥꯟꯅ ꯑꯍꯥꯟꯕꯒꯤ ꯂꯣꯏꯁꯤꯜꯍꯧꯗꯕꯗꯨ ꯑꯝꯇꯪ ꯊꯝꯖꯒꯦ꯫ BJP ꯅꯠꯇ꯭ꯔꯒ RSS, ꯑꯩꯈꯣꯏꯒꯤ ꯏꯟꯗꯤꯌꯥꯗ ꯍꯧꯖꯤꯛ ꯄꯥꯜꯂꯤꯕ BJP ꯒꯚꯔꯟꯃꯦꯟꯠꯁꯤꯅ ꯑꯦꯀ꯭ꯔꯣꯃꯅꯤꯌꯁ, ꯑꯩꯈꯣꯏꯒꯤ ꯌꯥꯝꯅ ꯑꯩꯈꯣꯏ ꯇꯥꯕ ꯉꯝꯗꯕ ꯑꯦꯇꯦꯛ ꯇꯧꯕꯀꯣ, ꯆꯔꯆꯇ ꯑꯦꯇꯦꯛ ꯇꯧꯕ ꯅꯠꯇ꯭ꯔꯒ ꯑꯇꯣꯞꯄ ꯙꯔꯃꯗ ꯃꯥꯒꯤ ꯊꯥꯖꯕꯗ, ꯂꯥꯏꯅꯤꯡ ꯂꯥꯏꯁꯣꯟ ꯊꯥꯖꯕꯗ ꯑꯦꯇꯦꯛ ꯇꯧꯕꯗ ꯈ꯭ꯔꯤꯁꯇꯤꯌꯥꯟꯁꯤꯡꯅ ꯌꯥꯝ ꯋꯥꯅ ꯋꯥꯅ ꯍꯥꯏꯕ ꯂꯝꯁꯦ, ꯁꯤꯗ ꯑꯣꯜꯃꯣꯁ 100% ꯑꯣꯏꯕ ꯅꯥꯒꯥꯂꯦꯟꯗ ꯃꯣꯏꯒꯤ ꯂꯥꯁ ꯑꯦꯁꯦꯝꯕ꯭ꯂꯤ ꯏꯂꯦꯛꯁꯟꯗ NPFꯅ ꯀꯥꯈ꯭ꯔꯤꯁꯦ 25 ꯑꯣꯏꯔꯝꯒꯅꯤ, ꯁꯣꯔꯤ, 25 ꯅꯠꯇ꯭ꯔꯒ 26 ꯑꯣꯏꯔꯝꯒꯅꯤ NPFꯅ ꯀꯥꯕꯁꯦ꯫ ꯑꯗꯨꯒ ꯍꯧꯖꯤꯛ ꯅꯤꯐꯤꯌꯨ ꯔꯤꯑꯣꯒꯤ ꯄꯥꯔꯇꯤꯁꯤꯅ ꯀꯥꯕꯁꯤꯅ 13ꯃꯨꯛ ꯑꯣꯏꯔꯝꯒꯅꯤ꯫ ꯑꯗꯨꯒ 21 ꯑꯣꯏꯔꯝꯒꯅꯤ꯫ ꯑꯗꯨꯒ ꯈ꯭ꯋꯥꯏꯗꯒꯤ ꯉꯛꯄꯗꯤ ꯍꯧꯖꯤꯛ ꯉꯁꯥꯏ ꯍꯥꯏꯈꯤꯕꯗꯣ, ꯑꯩꯈꯣꯏꯒꯤ ꯃꯅꯤꯄꯨꯔꯗ ꯃꯨꯁꯂꯤꯝꯅ BJPꯒꯤꯅ ꯍꯥꯏꯕ ꯃꯇꯝꯗꯨꯗ ꯅꯥꯒꯥꯂꯦꯟ ꯁꯤꯗꯩꯁꯤꯗ ꯑꯩꯈꯣꯏꯒꯤ ꯍꯤꯟꯗꯨꯒ ꯌꯥꯝꯅ ꯀꯟꯅ ꯀ꯭ꯂꯥꯁ ꯂꯩꯕ ꯃꯇꯝꯁꯤ ꯅꯥꯒꯥꯂꯦꯟꯗ ꯀꯥꯔꯤꯕ ꯃꯇꯝꯁꯤ 12ꯅꯤ BJPꯁꯦ꯫ Nagaland won 12 seats, BJP ꯀꯥꯔꯤꯁꯦ꯫ ꯑꯩꯈꯣꯏꯅ ꯄꯣꯂꯤꯇꯤꯁꯤꯌꯟ ꯃꯌꯥꯝ ꯅꯠꯇ꯭ꯔꯒ ꯅꯥꯒꯥꯂꯦꯟꯒꯤ ꯏꯃꯥꯟꯅꯕ ꯀꯂꯤꯛꯁꯤꯡꯗ ꯍꯪꯕ ꯃꯇꯝꯗ ꯃꯣꯏꯅ ꯌꯥꯝ ꯂꯥꯏꯅ ꯈꯨꯝꯃꯛꯑꯦ, ꯖꯒꯔꯅꯣꯠ ꯍꯥꯏꯅꯀꯣ, ꯑꯆꯧꯕ ꯑꯩꯈꯣꯏꯒꯤ ꯚꯒꯋꯥꯟ ꯀ꯭ꯔꯤꯁꯅꯅ ꯇꯣꯡꯕ ꯖꯒꯔꯅꯥꯠ ꯃꯥꯒꯤ ꯀꯩꯅꯣꯗꯨꯗ ꯏꯟꯕꯗꯨꯗ ꯃꯌꯥꯝꯁꯤꯗ ꯍꯣꯜ ꯃꯦꯁꯤꯚ ꯃꯨꯚꯃꯦꯟꯠꯁꯤꯗ, the whole what happened in the last MP elections in UP and Bihar ꯀꯣ, ꯕꯥꯏ ꯍꯨꯛ ꯑꯣꯔ ꯀ꯭ꯔꯨꯛ ꯅꯠꯇ꯭ꯔꯒ ꯅꯝꯍꯥꯎ ꯑꯗꯨꯝ ꯆꯠꯈ꯭ꯔꯦ, ꯒꯨꯖꯔꯥꯠ, ꯑꯦꯅꯤꯊꯤꯡ ꯀꯣ꯫ ꯃꯁꯤꯗꯩꯁꯤꯗ ꯍꯧꯖꯤꯛ ꯑꯩꯈꯣꯏꯅ ꯍꯥꯏꯕꯗꯤ ꯁꯦꯟꯇꯔꯗ ꯄꯥꯟꯕ ꯅꯠꯇ꯭ꯔꯒ ꯗꯦꯜꯂꯤꯗ ꯄꯥꯟꯕ ꯒꯚꯔꯟꯃꯦꯟꯠ ꯑꯃꯒꯤ ꯗ ꯑꯄꯤꯛꯄ ꯁ꯭ꯇꯦꯠꯇꯗꯤ, ꯁꯦ ꯋꯦꯁ ꯕꯦꯡꯒꯣꯜꯗ ꯃꯃꯇꯥ ꯕꯦꯅꯔꯖꯤꯅ ꯃꯥꯒꯤ ꯁꯤ ꯐꯨꯠ ꯗꯥꯎꯟ ꯀꯣ, ꯃꯥꯒꯤ ꯏꯀꯣꯅꯣꯃꯤ ꯀꯟꯖꯕ, ꯃꯥꯒꯤ ꯄꯣꯂꯤꯇꯤꯀꯦꯜ ꯏꯗꯤꯑꯣꯂꯣꯖꯤ ꯀꯟꯖꯕ, BJP ꯅꯠꯇ꯭ꯔꯒ ꯑꯦꯅꯤ ꯄꯣꯂꯤꯇꯤꯀꯦꯜ ꯄꯥꯔꯇꯤ ꯑꯃ ꯐꯥꯏꯠ ꯇꯧꯕ ꯉꯝꯅꯤ ꯍꯥꯏꯕꯒꯤ ꯋꯥꯈꯜꯁꯦ ꯑꯁꯤ ꯂꯩꯔꯕ ꯃꯇꯨꯡꯗ ꯊꯣꯛꯂꯛꯄ ꯂꯤꯗꯔꯁꯤꯅ ꯐꯥꯏꯠ ꯇꯧꯕ ꯃꯇꯝꯁꯤꯗ ꯐꯣꯂꯣꯋꯔꯅ ꯐꯣꯂꯣ ꯇꯧꯏꯀꯣ꯫ ꯑꯗꯨꯒ ꯃꯅꯤꯄꯨꯔꯒꯨꯝꯕ ꯑꯄꯤꯛꯄ ꯁ꯭ꯇꯦꯠ, ꯅꯥꯒꯥꯂꯦꯟꯒꯨꯝꯕ ꯑꯄꯤꯛꯄ ꯁ꯭ꯇꯦꯠꯁꯤꯗꯗꯤ ꯃꯥꯒꯤ ꯁꯦꯟꯇꯔꯒ ꯆꯥꯟꯅꯔꯒ ꯃꯥꯒꯤ ꯀꯥꯟꯅꯕ ꯐꯪꯒꯅꯤ ꯍꯥꯏꯕꯒꯤ ꯃꯑꯣꯡꯗꯨꯗꯅꯤ ꯍꯧꯖꯤꯛ ꯇꯧꯔꯤꯕꯁꯦ꯫ ꯑꯗꯨꯒ ꯍꯧꯖꯤꯛ ꯃꯤꯔꯖꯅ ꯍꯪꯈꯤꯕ ꯉꯁꯤꯅ ꯄꯥꯔꯇꯤ ꯑꯃꯗ, ꯉꯁꯤꯅ ꯄꯥꯔꯇꯤ ꯑꯃꯗ ꯍꯥꯏꯕꯁꯦ, ꯍꯧꯖꯤꯛ ꯍꯧꯖꯤꯛ ꯔꯨꯂꯤꯡ ꯄꯥꯔꯇꯤ BJPꯒꯤ ꯇꯤꯀꯦꯠ ꯂꯥꯎꯊꯣꯛꯇ꯭ꯔꯤꯉꯩꯗ ꯑꯩꯈꯣꯏ BJPꯒꯤ ꯇꯨꯄꯤ ꯎꯞꯄꯦ ꯍꯥꯏꯗꯅ ꯂꯦꯡꯌꯥꯟ ꯌꯥꯟꯗꯅ ꯄꯥꯔꯇꯤ ꯃꯌꯥꯝ, ꯄꯥꯔꯇꯤꯗ ꯆꯪꯈꯤꯕ ꯁꯦꯂꯦꯕ꯭ꯔꯦꯁꯟ ꯃꯌꯥꯝꯗꯣ ꯃꯃꯤ ꯇꯤꯚꯤꯒꯤꯗ ꯑꯃꯨꯛ ꯔꯤꯋꯥꯏꯟ ꯇꯧꯔꯒ ꯌꯦꯡꯕ ꯃꯇꯝꯗ ꯌꯥꯝꯃꯝꯒꯅꯤ꯫ ꯑꯩꯅ ꯅꯣꯡꯃ ꯍꯥꯏꯖꯔꯝꯕꯅꯤ, ꯇꯤꯀꯦꯠ ꯍꯦꯛ ꯂꯥꯎꯊꯣꯔꯛꯄ ꯅꯨꯃꯤꯠꯇ ꯀꯌꯥꯝ ꯀꯥꯏꯔꯛꯀꯗꯒꯦ ꯌꯦꯡꯕꯗꯁꯨ ꯃꯇꯝꯅ ꯑꯗꯨꯝ ꯍꯥꯏꯖꯔꯛꯀꯅꯤꯅ ꯑꯩꯅ ꯄꯟꯖꯈꯤꯕꯅꯦ꯫ ꯍꯥꯏꯗꯤ ꯑꯗꯨꯅꯦ꯫ ꯑꯗꯨꯗ ꯑꯩꯈꯣꯏꯒꯤ, thanks two William Shakespeare ꯀꯣ, ꯋꯤꯂꯤꯌꯝ ꯁꯦꯛꯁꯄꯤꯌꯔꯅ "Everything is fair in love and war" ꯍꯥꯏꯀꯣ꯫ ꯍꯥꯏꯗꯤ ꯋꯥꯔꯕꯨ ꯇꯧꯔꯗꯤ ꯑꯣꯏꯗꯕꯁꯤꯁꯨ ꯑꯁꯦꯡꯕꯅꯤ, ꯑꯁꯦꯡꯕꯁꯤꯁꯨ ꯑꯣꯏꯗꯕ ꯃꯐꯝ ꯃꯔꯥꯡ ꯈꯪꯗꯦꯕꯀꯣ꯫ Everything well and said is fair in love and war. ꯍꯧꯖꯤꯛ ꯑꯃꯨꯛ ꯅꯧꯅ ꯍꯥꯏꯔꯤꯁꯦ, "Everything is fair in politics" high꯫ Everything is, say, fair in politics. Love and war ꯃꯇꯨꯡꯗ ꯄꯣꯂꯤꯇꯤꯛꯁ ꯍꯥꯏꯔꯦꯕꯀꯣ꯫ ꯑꯣꯏꯗꯕ ꯉꯥꯡꯉꯁꯨ, ꯑꯁꯦꯡꯕ ꯉꯥꯡꯉꯁꯨ, ꯄꯩꯁꯥꯕꯨ ꯄꯤꯔꯁꯨ, ꯃꯤꯅꯕꯨ ꯐꯨꯔꯒ ꯍꯥꯠꯂꯁꯨ, ꯕꯨꯊ ꯀꯦꯞꯆꯔꯤꯡꯕꯨ ꯇꯧꯔꯒꯁꯨ, how to come to power ꯍꯥꯏꯕꯁꯦ, ꯍꯧꯖꯤꯛ "Everything is fair" ꯁꯤꯅꯦꯕ꯫ ꯏꯚꯟ ꯄꯣꯂꯤꯇꯤꯀꯦꯜ ꯄꯟꯗꯤꯠ ꯃꯌꯥꯝꯅ ꯍꯥꯏꯕꯁꯦ, "ꯚꯣꯠꯇꯪ ꯀꯥꯎ" ꯍꯥꯏꯕꯅꯦꯕ꯫ ꯀꯥꯔꯀꯥꯟꯗ ꯑꯐꯕ ꯊꯕꯛ ꯇꯧ ꯍꯥꯏ꯫ ꯍꯥꯏꯕꯗꯤ ꯄꯩꯁꯥ ꯄꯤꯔꯒ ꯂꯩꯒꯦꯔꯥ, ꯉꯥꯅꯨ ꯄꯤꯖꯒꯦꯔꯥ, ꯌꯦꯟ ꯄꯤꯖꯒꯦꯔꯥ, ꯂꯩꯁꯥ ꯄꯤꯖꯒꯦꯔꯥ, ꯀꯥꯗꯪ ꯀꯥꯎ꯫ ꯑꯗꯨ ꯀꯥꯈ꯭ꯔꯕ ꯃꯇꯨꯡꯗꯗꯤ ꯑꯐꯕ ꯊꯕꯛ ꯇꯧ ꯍꯥꯏ꯫ ꯑꯩꯈꯣꯏꯒꯤ ꯇꯥꯃꯣ, ꯑꯩꯅ ꯍꯥꯏꯖꯕꯗꯤ, end justify the means ꯀꯤ No, no, ꯑꯩꯅ ꯍꯥꯏꯖꯕꯗꯤ, that itself, ꯍꯥꯏꯗꯤ, wisest of the wise ꯀꯣ, wisest of the wise ꯃꯌꯥꯝꯅ ꯍꯥꯏꯔꯤꯕ ꯃꯌꯥꯝꯁꯤꯅꯁꯨ ꯃꯥꯒꯤ ꯐꯣꯂꯣꯋꯔ ꯃꯌꯥꯝꯁꯦ ꯆꯥꯅꯀ꯭ꯌꯅ ꯀꯅꯥꯗ ꯇꯥꯛꯀꯗꯧꯔꯤꯕꯅꯣ? There are so many Chanakyas in politics ꯀꯣ꯫ ꯑꯗꯨꯅ ꯃꯣꯏꯅ ꯃꯥꯒꯤ ꯂꯝ ꯂꯝꯗꯨꯒꯤ ꯀꯦꯟꯗꯤꯗꯦꯠ ꯑꯣꯏꯒꯗꯧꯔꯤꯕꯗꯨꯒꯤ ꯃꯥꯒꯤ ꯆꯥꯅꯀ꯭ꯌ ꯃꯌꯥꯝ ꯂꯩꯀꯥꯏ ꯂꯩꯀꯥꯏꯒꯤ, ꯏꯚꯟ ꯍꯧꯖꯤꯛ ꯑꯟꯇꯥꯖꯗ ꯍꯥꯏꯒꯦꯔꯥ, ꯅꯁꯤꯔꯗ ꯍꯥꯏꯒꯦꯔꯥ, ꯃꯥꯒꯤ ꯑꯍꯜ ꯂꯃꯟ ꯃꯌꯥꯝꯅ ꯏꯕꯨꯡꯉꯣ ꯀꯥꯗ ꯀꯥꯎ, ꯀꯥꯔꯀꯥꯟꯗ ꯑꯐꯕ ꯇꯧ, ꯑꯣꯏꯗꯕ ꯉꯥꯡ ꯀꯔꯤꯝ ꯀꯥꯏꯗꯦ, ꯚꯣꯠꯇ ꯄꯪꯈꯣꯡ ꯈꯣꯡꯕ, ꯃꯤ ꯐꯨꯒꯦꯔꯥ ꯄꯩꯁꯥ ꯄꯤꯒꯦꯔꯥ, ꯑꯗꯨꯅꯤ ꯍꯧꯖꯤꯛ ꯍꯥꯏꯔꯝꯗꯣꯏꯁꯦ꯫ Just win and perform ꯁꯤꯅꯦꯕ꯫ In that process, we are the residues of a conflict ꯀꯣ꯫ ꯈꯠꯅꯍꯧꯕ, ꯑꯩꯅ ꯅꯍꯥꯟ ꯍꯥꯏꯖꯕꯗꯨꯅꯦ, ꯍꯧꯖꯤꯛ ꯂꯝꯕꯤꯗ ꯈꯠꯅꯔꯤꯕ, ꯂꯥꯎꯅꯔꯤꯕ ꯄꯣꯂꯤꯇꯤꯀꯦꯜ ꯑꯦꯅꯤꯃꯦꯜ ꯃꯌꯥꯝꯁꯦ, ꯁꯣꯁꯤꯌꯦꯜ ꯑꯦꯅꯤꯃꯦꯜ ꯍꯥꯏ, ꯑꯗꯒꯤ ꯑꯩꯈꯣꯏꯁꯨ ꯁꯣꯁꯤꯌꯦꯜ ꯑꯦꯅꯤꯃꯦꯜꯅꯤꯀꯣ꯫ ꯍꯧꯖꯤꯛ ꯑꯩꯈꯣꯏꯅ ꯎꯔꯤꯕꯁꯤ, ꯑꯦꯔꯤꯅꯥꯗ ꯎꯔꯤꯁꯦ, these are all political animals ꯀꯣ꯫ ꯑꯦꯅꯤꯃꯦꯜ ꯃꯌꯥꯝ ꯑꯁꯦ ꯍꯌꯦꯡ ꯚꯣꯠ ꯂꯣꯏꯈ꯭ꯔꯀꯥꯟꯗꯗꯤ ꯍꯌꯦꯡ they will be dining and wining on the same table. ꯈꯨꯠ ꯁꯣꯛꯅꯈꯤꯅꯤ, ꯂꯦꯡꯒꯣꯟꯅꯈꯤꯅꯤ, ꯇꯥꯃꯣ ꯇꯥꯗ ꯃꯥꯃ ꯍꯥꯏꯅ ꯂꯣꯏꯅ ꯀꯧꯅꯈꯤꯅꯤ꯫ ꯂꯥꯁꯇ ꯋꯥꯍꯧꯒꯗꯧꯕꯗꯤ ꯚꯣꯇꯔ ꯃꯌꯥꯝꯁꯤꯅꯤ꯫ ꯍꯥꯏꯕꯗꯤ ꯈꯠꯅꯔꯨꯕ ꯃꯌꯥꯝ ꯑꯁꯤ ꯆꯍꯤ ꯆꯨꯞꯄ ꯁꯝꯕꯟ ꯈꯠꯅꯗꯅ, ꯅꯠꯇ꯭ꯔꯥ ꯗꯥꯛꯇꯔ ꯚꯥꯔꯠ, ꯑꯩꯈꯣꯏꯒꯤ ꯃꯆꯤꯟ ꯃꯅꯥꯎ ꯈꯠꯅꯗꯅ ꯂꯩꯀꯥꯏꯗ ꯀꯧꯅꯗꯅ ꯂꯩꯍꯧꯗꯣꯔꯤꯁꯦ, ꯂꯩꯍꯧꯒꯅꯤ꯫ ꯀꯦꯟꯗꯤꯗꯦꯠ ꯃꯌꯥꯝꯗꯨꯗꯤ ꯀꯔꯃꯗ ꯐꯝꯃꯤꯟꯅꯔꯒ ꯑꯗꯨꯝ ꯍꯦꯟꯁꯦꯛ ꯇꯧꯅꯔꯒ ꯅꯣꯛꯈꯤꯅꯤ꯫ That is the character of a politician ꯀꯣ, ꯍꯧꯖꯤꯛ ꯂꯩꯔꯤꯕꯁꯦ꯫ ꯑꯗꯨꯒ ꯅꯝꯕꯔ 2, ꯑꯩꯅ ꯍꯧꯖꯤꯛ ꯑꯃꯈꯛꯇꯪ ꯍꯥꯏꯖꯅꯤꯡꯕ ꯑꯃꯅ, ꯃꯅꯤꯄꯨꯔꯗ ꯂꯩꯔꯤꯕ ꯄꯣꯂꯤꯇꯤꯀꯦꯜ ꯇ꯭ꯔꯦꯟꯁꯦ, ꯔꯤꯖꯅꯦꯜ ꯄꯥꯔꯇꯤ ꯍꯥꯏꯒꯦꯔꯥ, ꯅꯠꯇ꯭ꯔꯒ ꯑꯩꯈꯣꯏꯒꯤ ꯂꯝꯁꯤꯒꯤ ꯇꯣꯉꯥꯟꯅ ꯃꯀꯥ ꯂꯥꯝꯅ ꯂꯩꯖꯕ ꯄꯣꯂꯤꯇꯤꯀꯦꯜ ꯄꯥꯔꯇꯤ ꯑꯃ ꯃꯁꯤ ꯂꯩꯕ ꯉꯝꯗꯕꯗ ꯑꯩꯈꯣꯏꯒꯤ ꯃꯇꯝꯁꯤꯗ ꯐꯥꯏꯅꯥꯟꯁ ꯇꯧꯕ ꯉꯝꯗꯕꯀꯣ꯫ Okay. That is one factor. ꯑꯩ ꯉꯁꯥꯏ ꯑꯇꯣꯞꯄ ꯀꯔꯝꯕꯅ ꯍꯪꯕꯅꯣ ꯅꯤꯡꯁꯤꯡꯉꯦ꯫ Why regional parties have been minimized ꯀꯣ꯫ ꯃꯤꯅꯤꯃꯥꯏꯖ ꯍꯥꯏꯕꯗꯤ ꯁꯨꯝ ꯄꯤꯛꯊꯔꯛꯑꯦ ꯍꯥꯏꯕꯅꯤ, ꯍꯥꯠꯈ꯭ꯔꯦ ꯍꯥꯏꯕꯗꯤ ꯐꯖꯗ꯭ꯔꯦ꯫ ꯑꯗꯣ ꯃꯁꯥ ꯃꯁꯥ ꯑꯩꯈꯣꯏꯒꯤ ꯀꯝꯄ꯭ꯌꯨꯇꯔꯗ ꯊꯣꯠ ꯅꯝꯃꯒ ꯃꯤꯅꯤꯃꯥꯏꯖ ꯇꯧꯈꯤꯕꯗꯣ, ꯑꯗꯨꯃꯥꯏꯅ ꯇꯁꯦꯡꯅ ꯍꯥꯠꯈ꯭ꯔꯕ꯭ꯔꯥ ꯍꯥꯏꯕꯁꯤꯁꯨ ꯑꯆꯧꯕ ꯀꯣꯏꯁꯟ ꯑꯃꯗꯤ ꯑꯣꯏꯔꯦ, ꯇꯥꯃꯣ꯫ ꯑꯣꯀꯦ, ꯑꯦꯅꯤꯋꯦ, ꯑꯩ ꯀꯩ ꯀꯟꯁꯇꯤꯇ꯭ꯌꯨꯑꯦꯟꯁꯤꯁꯤꯡꯁꯦ 22ꯅꯤ, ꯑꯗꯣ ꯀꯚꯔ ꯇꯧꯅꯕ ꯍꯣꯠꯅꯖꯒꯦ꯫ ꯑꯗꯨꯒ ꯆꯥꯎꯔꯥꯛꯄ ꯅꯩꯅꯕꯗꯤ ꯑꯌꯥꯝꯕ ꯂꯣꯏꯔꯦ ꯗꯤꯁꯇ꯭ꯔꯤꯛ ꯃꯌꯥꯝꯒꯤ, ꯑꯗꯨꯕꯨ ꯑꯩ ꯄꯣꯏꯟ ꯑꯃꯇ ꯍꯥꯏꯖꯍꯧꯒꯦ꯫ ꯑꯣꯀꯦ, ꯀꯟꯁꯇꯤꯇ꯭ꯌꯨꯑꯦꯟꯁꯤ ꯋꯥꯏꯁ, ꯁꯥꯔ, ꯍꯥꯏꯕꯤꯌꯨ꯫ ꯌꯦꯁ꯫ ꯑꯗꯨꯈꯤꯇꯪ ꯑꯩ ꯁꯄ꯭ꯂꯤꯃꯦꯟ ꯇꯧꯖꯕꯅꯤꯗ꯫ ꯍꯥꯏꯕꯤꯌꯨ, ꯍꯥꯏꯕꯤꯌꯨ꯫ ꯌꯥꯝ ꯁꯥꯡꯖꯔꯣꯏ꯫ ꯉꯁꯥꯏꯒꯤ ꯔꯤꯖꯅꯦꯜ ꯄꯥꯔꯇꯤꯁꯦ ꯃꯅꯤꯄꯨꯔꯒꯤ ꯑꯅꯧ ꯑꯅꯧꯕ ꯆꯦꯞꯇꯔ ꯑꯃ ꯑꯣꯏꯔꯦꯕ, ꯍꯥꯏꯗꯤ ꯑꯔꯤꯕ ꯆꯦꯞꯇꯔ ꯍꯥꯏꯒꯗ꯭ꯔꯥ, ꯀ꯭ꯂꯣꯖ ꯆꯦꯞꯇꯔ ꯍꯥꯏꯗ꯭ꯔꯥ, ꯂꯩꯔꯝꯕ ꯆꯦꯞꯇꯔꯗꯣ ꯀ꯭ꯂꯣꯖ ꯇꯧꯈ꯭ꯔꯦ꯫ ꯍꯥꯏꯗꯤ ꯑꯩꯈꯣꯏꯒꯤ ꯔꯤꯖꯅꯦꯜ ꯄꯥꯔꯇꯤ ꯍꯥꯏꯇꯥꯔꯒꯗꯤ ꯑꯩꯈꯣꯏꯅ ꯈꯟꯖꯔꯤꯁꯤ ꯒ꯭ꯔꯥꯁꯔꯨꯠ ꯇꯨ ꯇꯣꯞꯅꯦꯕ꯫ ꯍꯥꯏꯗꯤ ꯑꯇꯩ ꯑꯇꯩ ꯅꯦꯁꯅꯦꯜ ꯄꯥꯔꯇꯤꯁꯤꯗꯤ ꯁꯦꯟꯇꯔꯅ ꯇꯧꯕ ꯃꯈꯣꯏꯗꯣ ꯆꯞ ꯃꯥꯟꯅꯩꯕ꯫ ꯕꯠ ꯔꯤꯖꯅꯦꯜ ꯄꯥꯔꯇꯤꯁꯤꯗꯤ ꯗꯥꯎꯟ ꯇꯨ, ꯕꯣꯇꯝ ꯇꯨ ꯑꯞ ꯇꯣꯞꯅꯦꯕ꯫ ꯍꯥꯏꯗꯤ ꯒ꯭ꯔꯥꯁꯔꯨꯠ ꯂꯦꯚꯦꯜꯗꯒꯤ ꯃꯥꯒꯤ ꯄ꯭ꯔꯣꯕ꯭ꯂꯦꯝ ꯃꯌꯥꯝꯗꯨ ꯄꯨꯈꯠꯄ ꯈꯣꯠꯄ, ꯍꯥꯏꯗꯤ NPFꯇꯣ ꯃꯣꯏꯁꯨ ꯌꯥꯝ ꯐꯕ ꯀꯩꯅꯣ ꯍꯥꯏꯇꯥꯔꯦ, ꯔꯤꯖꯅꯦꯜ ꯄꯥꯔꯇꯤ ꯑꯃꯅꯤ꯫ ꯑꯗꯨꯅ ꯑꯗꯨꯝ ꯑꯗꯨ ꯔꯤꯖꯅꯦꯜ ꯄꯥꯔꯇꯤꯗ ꯍꯧꯖꯤꯛꯀꯤ NPFꯇꯣ ꯃꯈꯣꯏꯁꯨ ꯈꯔ ꯀꯥꯔꯛꯀꯅꯤ, ꯏꯟꯗꯤꯄꯦꯟꯗꯦꯟꯁꯨ ꯈꯔ ꯀꯥꯔꯛꯀꯅꯤ ꯍꯥꯏꯖꯕ ꯇꯥꯔꯦ꯫ ꯃꯁꯤꯅꯤ ꯑꯩꯅ ꯊꯝꯖꯅꯤꯡꯉꯤꯁꯦ, ꯃꯤꯔꯥꯖ꯫ ꯑꯣꯀꯦ, ꯔꯤꯖꯅꯦꯜ ꯄꯥꯔꯇꯤꯒꯤ ꯋꯥꯐꯝꯁꯤꯗ ꯌꯥꯝ ꯏꯟꯇꯔꯦꯁꯇꯤꯡ ꯑꯣꯏꯔꯤꯁꯦ, ꯑꯩ ꯌꯥꯝ ꯇꯦꯟꯅ ꯀꯣꯏꯁꯟ ꯑꯝꯇ ꯂꯥꯛꯆꯒꯦ ꯁꯥꯔ ꯚꯥꯔꯠꯇ꯫ ꯃꯊꯪꯗ ꯑꯩ ꯇꯥꯃꯣ ꯏꯕꯣꯆꯧꯕꯗ ꯌꯥꯝ ꯀ꯭ꯋꯤꯛꯂꯤ ꯑꯩ ꯖꯝꯞ ꯇꯧꯖꯒꯦ꯫ Regional party, when it comes to regional party in Manipur, ꯃꯅꯤꯄꯨꯔꯗ ꯔꯤꯖꯅꯦꯜ ꯄꯥꯔꯇꯤ ꯁꯤꯔꯦ ꯍꯥꯏꯕꯗꯤ ꯍꯥꯏꯐꯝ ꯊꯣꯛꯇꯦ ꯍꯥꯏꯕꯒꯤ, ꯍꯥꯏꯗꯕꯒꯤ ꯋꯥꯅꯤ, ꯐꯖꯗꯦ ꯍꯥꯏꯕꯒꯤ, ꯕꯠ ꯁꯤꯔꯕ꯭ꯔꯥ ꯍꯥꯏꯕ ꯀꯣꯏꯁꯟ ꯑꯃꯗꯤ ꯂꯩꯔꯦ꯫ ꯅꯥꯎ, ꯔꯤꯖꯅꯦꯜꯒꯤ ꯔꯨꯠ ꯌꯥꯎꯕ ꯑꯗꯨꯒ ꯔꯤꯖꯅꯦꯜ ꯑꯦꯁꯄꯤꯔꯦꯁꯟ ꯀꯦꯔꯤ ꯇꯧꯋꯦ ꯍꯥꯏꯗꯅ ꯌꯥꯝ ꯀꯟꯅ ꯀ꯭ꯂꯦꯝ ꯇꯧꯖꯕ ꯄꯣꯂꯤꯇꯤꯀꯦꯜ ꯄꯥꯔꯇꯤ ꯑꯅꯤ ꯃꯅꯤꯄꯨꯔꯗ, NPF ꯑꯃꯗꯤ NPP꯫ NPP ꯑꯗꯨ ꯃꯥꯡꯈ꯭ꯔꯦꯕ꯫ NPPꯒꯤ ꯍꯧꯖꯤꯛ ꯍꯧꯖꯤꯛ ꯑꯩꯈꯣꯏꯒꯤ ꯃꯥꯒꯤ ꯀꯦꯟꯗꯤꯗꯦꯠ ꯀꯥꯗꯅ MLA ꯂꯩꯕ, ꯃꯤꯅꯤꯁꯇꯔ ꯄꯥꯏꯕ ꯄꯣꯂꯤꯇꯤꯀꯦꯜ ꯄꯥꯔꯇꯤ ꯑꯅꯤꯈꯛ ꯔꯤꯂꯤꯚꯦꯟ ꯑꯣꯏꯕ ꯍꯥꯏꯇꯥꯔꯦ ꯍꯧꯖꯤꯛ ꯍꯧꯖꯤꯛꯁꯦ꯫ ꯑꯩꯈꯣꯏ NPF, Naga peoples front, ꯑꯗꯨꯒ ꯅꯦꯁꯅꯦꯜ ꯄꯤꯄꯜꯁ ꯄꯥꯔꯇꯤ ꯑꯅꯤꯁꯤꯅꯦ꯫ ꯅꯦꯁꯅꯦꯜ ꯄꯤꯄꯜꯁ ꯄꯥꯔꯇꯤꯁꯤ ꯃꯍꯥꯛꯀꯤ ꯇꯣꯉꯥꯟ ꯇꯣꯉꯥꯟꯕ ꯁ꯭ꯇꯦꯠꯁꯤꯡꯗ ꯃꯥꯒꯤ ꯚꯣꯇꯤꯡ ꯁꯤꯌꯔꯗꯨꯗ ꯌꯨꯝꯐꯝ ꯑꯣꯏꯔꯒ ꯅꯦꯁꯅꯦꯜ ꯄꯥꯔꯇꯤ ꯑꯃ ꯑꯣꯏꯔꯦ ꯍꯥꯏꯕꯒꯤ ꯋꯥꯅꯤ꯫ ꯃꯍꯥꯛ ꯅꯣꯔꯠ ꯏꯁꯇ ꯕꯦꯁ ꯇꯧꯕꯅꯤ, ꯅꯣꯔꯠ ꯏꯁꯀꯤ ꯑꯦꯁꯄꯤꯔꯦꯁꯟꯗ ꯌꯨꯝꯐꯝ ꯑꯣꯏꯕꯅꯤ꯫ So it is regional political party ꯑꯃꯒꯤ ꯔꯣꯜ ꯂꯧꯋꯦ ꯍꯥꯏꯕꯅꯤ꯫ ꯅꯥꯎ, ꯌꯥꯝ ꯂꯨꯔꯤꯕꯗꯤ ꯁꯤꯇꯤꯖꯦꯟꯁꯤꯞ ꯑꯦꯃꯦꯟꯃꯦꯟ ꯕꯤꯜꯒꯤ, ꯗ then ꯃꯇꯝꯗꯨꯒꯤ ꯁꯤꯇꯤꯖꯦꯟꯁꯤꯞ ꯑꯦꯃꯦꯟꯃꯦꯟ ꯕꯤꯜꯒꯤ ꯑꯆꯧꯕ ꯏꯁꯨ ꯑꯃ ꯂꯩꯕ ꯃꯇꯝꯗꯨꯗ ꯃꯗꯨꯒꯤ ꯐ꯭ꯂꯦꯒ ꯕꯤꯌꯔꯔ ꯑꯣꯏꯅ ꯅꯣꯔꯠ ꯏꯁꯀꯤ ꯏꯟꯗꯤꯖꯤꯅꯁ ꯄꯤꯄꯜ ꯀꯟꯒꯗꯧꯕꯅꯤ, ꯅꯦꯇꯤꯚ ꯄꯤꯄꯜ ꯀꯟꯒꯗꯧꯕꯅꯤ ꯍꯥꯏꯗꯅ ꯀꯟꯅ ꯂꯥꯎꯈꯤꯕ, ꯑꯗꯨꯒ MP ꯏꯂꯦꯛꯁꯟꯗ ꯃꯇꯝꯗꯨꯒꯤ 2019ꯒꯤ ꯂꯣꯛ ꯁꯚꯥ ꯏꯂꯦꯛꯁꯟꯗ ꯃꯦꯟ ꯑꯦꯖꯦꯟꯗꯥ ꯑꯣꯏꯔꯒ ꯐꯥꯏꯠ ꯇꯧꯈꯤꯕ ꯄꯣꯂꯤꯇꯤꯀꯦꯜ ꯄꯥꯔꯇꯤ ꯑꯅꯤꯁꯦ NPFꯀ NPPꯒꯅꯦꯕ ꯃꯅꯤꯄꯨꯔꯗ꯫ ꯍꯥꯏꯔꯤꯕ ꯄꯣꯂꯤꯇꯤꯀꯦꯜ ꯄꯥꯔꯇꯤ ꯑꯅꯤꯁꯤꯅ ꯌꯥꯝꯅ ꯉꯛꯏꯕꯗꯤ, right after the Lok Sabha election, NPPꯁꯨ ꯃꯦꯘꯥꯂꯌꯥꯗ ꯁꯤꯠ ꯑꯃ ꯐꯪꯉꯦ ꯂꯣꯛ ꯁꯚꯥꯒꯤ, then NPFꯁꯨ ꯃꯅꯤꯄꯨꯔꯗ ꯁꯤꯠ ꯑꯃ ꯐꯪꯉꯦ ꯂꯣꯛ ꯁꯚꯥꯒꯤ꯫ When it comes to parliament voting ꯇꯧꯕ ꯃꯇꯝꯗꯗꯤ, both the political party, NPP and NPF ꯑꯅꯤꯃꯛꯁꯤ in favor of Citizenship Amendment Billꯒꯤ ꯃꯥꯌꯣꯛꯇ, ꯏꯟꯒꯤ ꯐꯦꯚꯔꯗ ꯚꯣꯠ ꯊꯥꯗꯈꯤꯑꯕ꯫ So where is the commitment towards ꯑꯗꯨꯒꯤ ꯃꯇꯥꯡꯗ ꯑꯩ ꯃꯃꯥꯡꯗ ꯏꯂꯦꯛꯁꯟ ꯇꯧꯗ꯭ꯔꯤꯉꯩ ꯃꯃꯥꯡꯗ ꯇꯣꯉꯥꯟ ꯇꯣꯉꯥꯟꯕ ꯑꯩꯈꯣꯏ ꯗꯤꯁꯀꯁꯟ, ꯗꯤꯁꯀꯣꯔꯁ ꯃꯌꯥꯝ ꯑꯃ ꯃꯃꯤ ꯇꯤꯚꯤꯅ ꯁꯤꯟꯕꯤꯗꯅꯀꯣ, ꯍꯥꯏꯗꯤ ꯀ꯭ꯂꯥꯁꯤꯛꯇ, ꯃꯅꯤꯄꯨꯔ ꯄ꯭ꯔꯦꯁ ꯀ꯭ꯂꯕꯇ, ꯑꯗꯨꯒꯤ ꯑꯦꯔꯤꯌꯥ ꯑꯣꯐ ꯗꯤꯁꯀꯁꯟꯗꯣ ꯌꯥꯝꯅ ꯐꯣꯡꯗꯣꯛꯅꯈ꯭ꯔꯦꯕꯀꯣ, ꯁ꯭ꯄꯣꯛꯁ ꯄꯔꯁꯟ ꯃꯌꯥꯝꯅ꯫ ꯑꯩꯍꯥꯛꯁꯨ ꯇꯥꯏꯌꯦꯕꯀꯣ꯫ ꯑꯗꯨꯒꯤꯗꯤ ꯌꯥꯝꯅ ꯁꯦꯟꯇꯔ ꯑꯣꯐ, ꯀꯩ ꯍꯥꯏꯇꯥꯔꯦ, ꯀꯩꯅꯣ, ꯑꯥꯔꯒꯨꯃꯦꯟꯠ ꯑꯣꯏꯈꯤꯕ꯫ ꯑꯗꯨꯒꯤ ꯃꯣꯏꯅ ꯍꯥꯏꯔꯤꯕꯗꯨꯒ ꯑꯣꯏꯔꯛꯏꯕ ꯐꯤꯕꯝꯁꯤꯒ, ꯃꯁꯤꯅ ꯑꯩꯈꯣꯏꯗ ꯇꯥꯛꯄꯗꯤ ꯀꯩꯅꯣꯗ, ꯁꯦꯟꯇꯔꯒꯤ ꯃꯦꯟꯗꯦꯠꯁꯦ ꯃꯈꯣꯏꯅ ꯍꯧꯖꯤꯛꯀꯤ ꯍꯥꯏꯔꯤꯕ ꯄꯣꯠꯇꯣ ꯃꯣꯏꯅ ꯏꯟꯕ ꯉꯝꯗꯕꯒꯤ ꯃꯑꯣꯡꯗ ꯁꯦꯟꯇꯔꯒꯤ ꯄꯣꯂꯤꯁꯤ ꯑꯃ ꯂꯥꯛꯄ ꯃꯇꯝꯗ ꯇꯣꯞ ꯗꯥꯎꯟ ꯑꯦꯄ꯭ꯔꯣꯆꯁꯦ ꯃꯈꯣꯏꯅ ꯌꯥꯅꯤꯡꯗ꯭ꯔꯒꯁꯨ ꯌꯥꯅꯤꯡꯗꯦ ꯍꯥꯏꯕ ꯉꯝꯗꯕ ꯑꯗꯨꯒꯤ ꯄꯣꯠꯅꯦꯕꯀꯣ, ꯇꯣꯞ ꯗꯥꯎꯟ ꯂꯥꯛꯄ ꯀꯩꯅꯣꯁꯦ, ꯃꯦꯟꯗꯦꯠꯁꯦ꯫ ꯑꯣꯀꯦ ꯁꯥꯔ, ꯑꯩ ꯃꯔꯛ ꯑꯝꯇꯪ ꯊꯥꯖꯒꯦ꯫ ꯃꯔꯛꯁꯤꯗ ꯑꯩꯈꯣꯏ ꯃꯃꯤ ꯇꯤꯚꯤꯒꯤ ꯁꯕ ꯑꯦꯗꯤꯇꯔ ꯖꯣꯔꯖ ꯁꯔꯃ ꯑꯃꯁꯨꯡ ꯚꯤꯗꯤꯑꯣ ꯖꯔꯅꯦꯂꯤꯁ ꯂꯥꯏꯀꯥꯟꯇꯒꯤ ꯂꯥꯏꯟꯁꯦ ꯑꯩꯈꯣꯏ ꯀꯅꯦꯛ ꯇꯧꯕꯤꯔꯦ꯫ ꯂꯥꯏꯚ ꯀꯃꯦꯟꯇꯔꯤ ꯑꯃ ꯑꯩꯈꯣꯏ ꯂꯥꯛꯀꯗꯧꯔꯤ꯫ ꯑꯩꯈꯣꯏ ꯗꯥ ꯖꯣꯔꯖ ꯇꯥꯕꯤꯕ꯭ꯔꯥ? ꯗꯥ ꯖꯣꯔꯖ? ꯑꯣꯀꯦ, ꯑꯩꯈꯣꯏ ꯇꯦꯛꯅꯤꯀꯦꯜ ꯄ꯭ꯔꯣꯕ꯭ꯂꯦꯝ ꯃꯆꯥ ꯑꯃꯈꯛ ꯂꯩꯔꯦ, ꯌꯥꯝ ꯊꯨꯅ ꯀꯅꯦꯛ ꯇꯧꯅꯕ ꯍꯣꯠꯅꯖꯔꯛꯀꯦ꯫ ꯑꯩ ꯁꯥꯔ, ꯑꯗꯨꯅꯦ, ꯉꯁꯥꯏꯒꯤ ꯇꯣꯞ ꯗꯥꯎꯟ ꯑꯦꯄ꯭ꯔꯣꯆꯁꯨ ꯁꯦꯟꯇꯔꯒꯤ ꯂꯥꯛꯄ ꯄꯣꯂꯤꯁꯤ ꯑꯃꯀꯣ, ꯁꯤꯇꯤꯖꯟ ꯑꯦꯃꯦꯟꯃꯦꯟ ꯑꯦꯛꯇꯨ ꯃꯣꯏ ꯁꯤꯁꯤ ꯇꯧꯔꯣ ꯍꯥꯏꯕꯗ ꯃꯣꯏꯅ ꯏꯟꯕ ꯏꯟꯗꯕ ꯑꯗꯨꯅ ꯇꯣꯉꯥꯟꯕ ꯑꯃꯅꯤꯀꯣ꯫ ꯑꯗꯨ ꯉꯁꯥꯏꯒꯤ ꯔꯤꯖꯅꯦꯜ ꯏꯁꯨ ꯃꯌꯥꯝ ꯑꯃ ꯕꯣꯇꯝ ꯇꯣꯞ ꯄꯨꯈꯠꯂꯛꯄꯗꯣ, ꯇꯣꯞ ꯗꯥꯎꯟ ꯒ꯭ꯔꯥꯁ ꯔꯨꯠꯇꯒꯤꯅ ꯇꯣꯞꯇ ꯄꯨꯈꯠꯂꯛꯄꯗꯣ, ꯁꯦꯟꯇꯔ ꯑꯗꯨꯒꯤ ꯄꯣꯠꯇꯨꯗꯤ ꯔꯤꯖꯅꯦꯜ ꯑꯦꯁꯄꯤꯔꯦꯁꯟ ꯂꯩꯕ ꯔꯤꯖꯅꯦꯜ ꯄꯥꯔꯇꯤ ꯈꯔꯗꯤ ꯗꯔꯀꯥꯔ ꯂꯩ ꯍꯥꯏꯕꯗꯨꯒꯤ ꯄꯣꯠꯇꯨꯅꯤꯗ꯫ ꯑꯩꯈꯣꯏꯅ ꯖꯁ ꯃꯥꯒꯤ ꯇꯣꯞ ꯗꯥꯎꯟ ꯅꯠꯇꯕ, ꯕꯣꯇꯝ ꯇꯣꯞꯇꯨꯗꯗꯤ ꯔꯤꯖꯅꯦꯜ ꯄꯥꯔꯇꯤ ꯈꯔꯁꯨ ꯊꯝꯕ ꯐꯩ, ꯃꯈꯣꯏꯁꯨ ꯀꯥꯟꯅꯩ ꯍꯥꯏꯕꯗꯨꯒꯤ ꯋꯥꯐꯝ ꯑꯩꯅ ꯊꯝꯖꯅꯤꯡꯉꯤ꯫ ꯑꯣꯀꯦ ꯁꯥꯔ, ꯌꯥꯝ ꯅꯨꯡꯉꯥꯏꯖꯩ꯫ ꯉꯁꯥꯏ ꯄꯣꯜ ꯑꯦꯅꯥꯂꯥꯏꯁꯤꯁꯇ ꯃꯈꯥ ꯆꯠꯊꯖꯔꯛꯄꯗ ꯑꯩꯅ ꯇꯥꯃꯣ ꯏꯕꯨꯡꯉꯣꯆꯧꯕꯤꯗ ꯂꯥꯛꯆꯅꯤꯡꯕꯁꯦ, ꯂꯤꯂꯣꯡ ꯑꯩꯈꯣꯏ ꯆꯥꯎꯔꯥꯛꯄ ꯅꯩꯅꯈ꯭ꯔꯦ, ꯊꯧꯕꯥꯜ ꯑꯦꯁꯦꯝꯕ꯭ꯂꯤ ꯀꯣꯟꯁꯇꯤꯇ꯭ꯋꯦꯟꯁꯤ ꯑꯩꯈꯣꯏ ꯆꯥꯎꯔꯥꯛꯄ ꯅꯩꯅꯈ꯭ꯔꯦ, ꯋꯥꯡꯈꯦꯝ ꯑꯦꯁꯦꯝꯕ꯭ꯂꯤ ꯀꯣꯟꯁꯇꯤꯇ꯭ꯋꯦꯟꯁꯤꯁꯦ ꯑꯩꯈꯣꯏ ꯂꯥꯏꯚ ꯔꯤꯄꯣꯔꯇꯤꯡ ꯌꯥꯎꯅ ꯌꯥꯝ ꯀꯨꯞꯅ ꯅꯩꯅꯈ꯭ꯔꯦ꯫ ꯅꯥꯎ ꯍꯩꯔꯣꯛꯇ ꯂꯥꯛꯆꯒꯦ, 33 ꯍꯩꯔꯣꯛꯁꯦ꯫ ꯍꯩꯔꯣꯛ ꯑꯦꯁꯦꯝꯕ꯭ꯂꯤ ꯀꯣꯟꯁꯇꯤꯇ꯭ꯋꯦꯟꯁꯤꯁꯤ ꯌꯥꯝ ꯏꯟꯇꯔꯦꯁꯇꯤꯡ ꯑꯣꯏ, ꯃꯔꯝꯗꯤ ꯕꯣꯠ BJP ꯑꯃꯗꯤ ꯀꯣꯡꯒ꯭ꯔꯦꯁ ꯄꯥꯔꯇꯤꯒꯤ ꯌꯥꯝꯅ ꯃꯁꯛ ꯅꯥꯏꯕ ꯁꯤꯒꯅꯤꯐꯤꯀꯦꯟ ꯂꯤꯗꯔ ꯑꯅꯤ ꯍꯥꯏꯔꯤꯕ ꯃꯤꯈꯜꯁꯤ ꯊꯦꯡꯅꯔꯤ꯫ ꯌꯥꯝꯅ ꯉꯛꯂꯤꯕꯗꯤ ꯑꯩꯈꯣꯏꯒꯤ ꯃꯅꯤꯄꯨꯔꯒꯤ ꯃꯁꯤ ꯕꯥꯏ ꯀꯔꯤ ꯍꯥꯏꯇꯥꯔꯦ, ꯑꯟꯄ꯭ꯂꯥꯟ ꯑꯣꯏꯅ ꯊꯣꯛꯄ ꯊꯧꯗꯣꯛ ꯑꯃ ꯑꯣꯏꯔꯝꯕꯁꯨ ꯌꯥꯏ, ꯃꯔꯝꯗꯤ ꯃꯅꯤꯄꯨꯔ ꯍꯥꯏꯔꯤꯕ ꯁ꯭ꯇꯦꯠ ꯑꯁꯤꯒꯤ ꯌꯥꯝ ꯃꯔꯨꯑꯣꯏꯕ ꯁꯦꯛꯇꯔ ꯑꯃ ꯑꯣꯏꯔꯤꯕ ꯏꯖꯨꯀꯦꯁꯟꯒꯤ ꯍꯥꯏꯇꯥꯔꯦ, ꯕꯤꯚꯥꯒꯁꯤꯗ ꯌꯥꯝ ꯆꯥꯎꯅ ꯔꯣꯜ ꯂꯧꯔꯤꯕ ꯏꯖꯨꯀꯦꯁꯟ ꯃꯤꯅꯤꯁꯇꯔ ꯑꯅꯤꯁꯦ ꯊꯪꯅ ꯊꯪꯅꯅ ꯍꯥꯏꯇꯥꯔꯦ, ꯁꯤꯒꯤ ꯃꯃꯥꯡꯗ ꯁ꯭ꯔꯤ ꯑꯣꯀꯦꯟꯗ꯭ꯔꯣ, ꯀꯣꯡꯒ꯭ꯔꯦꯁ ꯄꯥꯔꯇꯤꯒꯤ ꯍꯥꯟꯅꯒꯤ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤꯒꯤ ꯄ꯭ꯔꯁꯤꯗꯦꯟ ꯑꯣꯏꯕꯤꯔꯝꯕ ꯃꯤꯁꯛ ꯑꯁꯤꯅ ꯍꯧꯖꯤꯛ ꯏꯟꯗꯤꯌꯟ ꯅꯦꯁꯅꯦꯜ ꯀꯣꯡꯒ꯭ꯔꯦꯁꯀꯤ ꯀꯦꯟꯗꯤꯗꯦꯠ ꯑꯣꯏꯔꯤ꯫ ꯃꯍꯥꯛꯁꯨ ꯍꯥꯟꯅ ꯏꯖꯨꯀꯦꯁꯟ ꯃꯤꯅꯤꯁꯇꯔ ꯑꯣꯏꯕꯤꯔꯝꯃꯦ꯫ ꯑꯗꯨꯒ ꯍꯥꯟꯅ ꯄꯨꯂꯤꯁ ꯑꯣꯐꯤꯁꯔ ꯑꯣꯏꯕꯤꯔꯝꯕ ꯔꯤꯇꯥꯌꯔ IPS ꯊꯣꯛꯆꯣꯝ ꯔꯥꯙꯦꯁ꯭ꯌꯥꯝ ꯁꯤꯡꯁꯤꯅ ꯃꯥꯅ ꯚꯥꯔꯇꯤꯌ ꯖꯅꯇꯥ ꯄꯥꯔꯇꯤꯒꯤ ꯀꯦꯟꯗꯤꯗꯦꯠ ꯑꯣꯏꯔꯤ꯫ ꯃꯍꯥꯛꯁꯨ ꯏꯖꯨꯀꯦꯁꯟ ꯃꯤꯅꯤꯁꯇꯔ ꯑꯣꯏꯕꯤꯔꯝꯃꯦ꯫ ꯃꯁꯤꯗ ꯅꯠꯇꯅ ꯇꯣꯉꯥꯟ ꯇꯣꯉꯥꯟꯕ ꯀꯦꯟꯗꯤꯗꯦꯠ ꯑꯅꯤ, ꯅꯤꯡꯊꯧꯖꯝ ꯖꯤꯇꯦꯟ ꯁꯤꯡ, ꯑꯗꯨ ꯃꯥ ꯅꯦꯁꯅꯦꯜ ꯄꯤꯄꯜꯁ ꯄꯥꯔꯇꯤꯒꯤꯅꯤ, ꯑꯗꯨꯒ ꯔꯥꯁꯇ꯭ꯔꯤꯌꯥ ꯖꯟꯍꯤꯠ ꯁꯪꯘꯔꯁ ꯄꯥꯔꯇꯤ ꯍꯥꯏꯗꯅ ꯃꯣꯏꯔꯥꯡꯊꯦꯝ ꯇꯣꯇꯣ ꯁꯅꯥ ꯅꯣꯡꯁꯥꯕ ꯍꯥꯏꯗꯅ ꯃꯈꯣꯏ ꯃꯔꯤꯁꯤꯅ ꯃꯤꯈꯜꯁꯤ ꯊꯦꯡꯅꯔꯤ꯫ ꯍꯩꯔꯣꯛ ꯑꯦꯁꯦꯝꯕ꯭ꯂꯤ ꯀꯣꯟꯁꯇꯤꯇ꯭ꯋꯦꯟꯁꯤꯁꯤ ꯇꯥꯃꯣ, ꯃꯅꯤꯄꯨꯔꯒꯤ ꯍꯟꯗꯛꯀꯤ 12ꯁꯨꯕ ꯕꯤꯙꯥꯟ ꯁꯚꯥ ꯏꯂꯦꯛꯁꯟꯁꯤꯗ ꯈ꯭ꯋꯥꯏꯗꯒꯤ ꯌꯥꯝꯅ ꯚꯥꯏꯑꯣꯂꯦꯟꯁ ꯊꯣꯛꯈꯤꯕ, ꯄ꯭ꯔꯤ ꯄꯣꯜ ꯚꯥꯏꯑꯣꯂꯦꯟꯁꯁꯤ ꯈ꯭ꯋꯥꯏꯗꯒꯤ ꯆꯥꯡ ꯋꯥꯡꯅ ꯊꯣꯛꯈꯤꯕ ꯀꯣꯟꯁꯇꯤꯇ꯭ꯋꯦꯟꯁꯤ ꯑꯃꯅꯤ ꯍꯥꯏꯗꯅ ꯃꯌꯥꯝꯅ ꯈꯟꯅꯩ꯫ ꯍꯥꯏꯔꯤꯕ ꯀꯣꯟꯁꯇꯤꯇ꯭ꯋꯦꯟꯁꯤꯁꯤꯒꯤ ꯏꯂꯦꯛꯁꯟꯁꯤ ꯀꯃꯥꯏꯅ ꯌꯦꯡꯕꯤ, ꯑꯗꯨꯒ ꯁꯤꯗ ꯊꯣꯛꯏꯕ ꯃꯔꯨꯑꯣꯏꯕ ꯀꯦꯟꯗꯤꯗꯦꯠꯁꯤꯡꯁꯤꯒꯤ ꯃꯣꯏꯒꯤ ꯄ꯭ꯔꯣꯁꯄꯦꯛꯁꯤ ꯀꯃꯥꯏꯅ ꯂꯩ? ꯅꯝꯕꯔ 1, ꯃꯤꯔꯖ, ꯏꯂꯦꯛꯁꯟ ꯃꯃꯥꯡꯗ ꯊꯣꯛꯄ ꯚꯥꯏꯑꯣꯂꯦꯟꯁ ꯃꯌꯥꯝ ꯑꯁꯦ ꯃꯥꯒꯤ ꯅꯣꯔꯃꯦꯜ ꯀ꯭ꯔꯥꯏꯝ ꯑꯣꯏꯔꯝꯕ ꯌꯥꯏ꯫ ꯍꯥꯏꯕꯗꯤ ꯁꯄꯣꯁ ꯑꯩꯅ ꯎꯔꯤꯄꯣꯛꯇ ꯃꯤ ꯑꯃ ꯈꯠꯅꯔꯦ ꯍꯥꯏꯔꯦ, ꯅꯣꯔꯃꯦꯜ ꯀ꯭ꯔꯥꯏꯝ ꯑꯣꯏꯔꯝꯕ ꯌꯥꯏ, ꯃꯤ ꯑꯅꯤꯒꯤ ꯀꯣꯟꯐ꯭ꯂꯤꯛ ꯑꯣꯏꯔꯝꯕ ꯌꯥꯏꯀꯣ꯫ ꯑꯗꯨꯗ ꯄ꯭ꯔꯤ ꯄꯣꯜ ꯃꯥꯒꯤ ꯚꯣꯠ ꯃꯃꯥꯡꯗ ꯊꯣꯛꯑꯕꯅꯤꯅ ꯂꯣꯏꯅꯃꯛꯁꯤ ꯑꯩꯈꯣꯏꯒꯤ ꯏꯂꯦꯛꯁꯟꯒ ꯃꯔꯤ ꯂꯩꯅꯔꯝꯒꯅꯤ ꯍꯥꯏꯕꯁꯤꯁꯨ ꯑꯩꯈꯣꯏ, we cannot jump to the conclusion ꯀꯣ꯫ ꯁꯤ ꯑꯩꯈꯣꯏ ꯋꯥꯡꯈꯦꯝꯗ ꯈꯠꯅꯒꯦꯔꯥ, ꯑꯟꯗ꯭ꯔꯣꯗ ꯈꯠꯅꯒꯦꯔꯥ, ꯑꯦꯅꯤ ꯀꯣꯟꯐ꯭ꯂꯤꯛ ꯂꯩꯔꯝꯕ ꯌꯥꯏ꯫ ꯃꯅꯤꯄꯨꯔꯗ ꯀ꯭ꯔꯥꯏꯝ ꯔꯦꯠꯁꯦ ꯑꯩ ꯅꯍꯥꯟ ꯑꯩꯈꯣꯏꯒꯤ ꯀꯩꯅꯣꯗ, IGP ꯑꯃꯗ ꯍꯥꯏꯐꯦꯠ, over a cup of tea, ꯑꯩꯅ ꯑꯩꯈꯣꯏ ꯃꯔꯛꯁꯤꯗ ꯑꯩꯈꯣꯏ ꯃꯃꯤ ꯇꯤꯚꯤꯒꯤ ꯂꯥꯏꯚ ꯀꯃꯦꯟꯇꯔꯤꯁꯤ ꯑꯩꯈꯣꯏ ꯁꯕ ꯑꯦꯗꯤꯇꯔ ꯖꯣꯔꯖ ꯁꯔꯃ, ꯂꯣꯏꯅꯅ ꯑꯩꯈꯣꯏ ꯂꯥꯏꯀꯥꯟꯇ ꯚꯤꯗꯤꯑꯣ ꯖꯔꯅꯦꯂꯤꯁ ꯑꯅꯤꯒꯤ ꯂꯥꯏꯚ ꯀꯃꯦꯟꯇꯔꯤ ꯑꯃꯈꯛ ꯂꯥꯛꯏ꯫ ꯑꯩꯈꯣꯏ ꯗꯥ ꯖꯣꯁ ꯇꯥꯕꯤꯕ꯭ꯔꯥ? ꯑꯣꯀꯦ, ꯑꯣꯀꯦ, ꯃꯔꯛꯁꯤꯗ ꯑꯩꯈꯣꯏ ꯁꯦꯇꯤꯡ ꯑꯃꯈꯛꯇꯪ ꯁꯦꯝꯃꯤ꯫ ꯑꯩꯈꯣꯏ ꯃꯥꯡꯗ ꯃꯌꯥꯝꯅ ꯎꯕꯤꯔꯤꯕꯁꯤ ꯍꯧꯖꯤꯛ ꯋꯥꯡꯈꯦꯝ ꯑꯦꯁꯦꯝꯕ꯭ꯂꯤ ꯀꯣꯟꯁꯇꯤꯇ꯭ꯋꯦꯟꯁꯤꯒꯤ ꯑꯣꯀꯦ꯫ ꯑꯣ, ꯌꯥꯏ꯫ ꯇꯥꯔꯕꯣ, ꯇꯥꯔꯕꯣ? ꯗꯥ ꯖꯣꯁ ꯇꯥꯔꯦ꯫ ꯑꯗꯨ ꯗꯥ ꯖꯣꯁ, ꯍꯧꯖꯤꯛ ꯂꯩꯔꯤꯕ ꯃꯐꯝ ꯑꯗꯨꯒ ꯎꯅꯔꯤꯕ ꯃꯤ ꯀꯅꯥ ꯀꯅꯥꯅꯣ ꯍꯥꯏꯕꯗꯨ ꯈꯤꯇꯪ ꯏꯟ ꯗꯤꯇꯦꯜ ꯇꯝꯕꯤꯌꯨ꯫ ꯑꯣ, ꯍꯧꯖꯤꯛ ꯑꯩꯈꯣꯏ ꯂꯩꯖꯔꯤꯕꯁꯤ ꯀꯩꯅꯣ, ꯋꯥꯡꯈꯦꯝ ACꯒꯤ ꯃꯅꯨꯡ ꯆꯟꯅ ꯂꯩꯕ ꯍꯥꯎꯈꯥ ꯃꯃꯥꯡ ꯂꯩꯀꯥꯏꯗ ꯂꯩꯕ ꯃꯩꯄꯥꯛꯄꯤ ꯖꯨꯅꯤꯌꯔ ꯍꯥꯏ ꯁ꯭ꯀꯨꯜꯗ ꯍꯥꯡꯕ ꯄꯣꯂꯤꯡ ꯁ꯭ꯇꯦꯁꯟꯗꯨꯃꯛꯇꯗꯅꯤ ꯉꯁꯥꯏꯒꯤ ꯑꯩꯈꯣꯏꯅ ꯍꯥꯏꯖꯈꯤꯕꯗꯣ꯫ ꯍꯧꯖꯤꯛ ꯋꯥꯡꯈꯦꯝ ꯑꯦꯁꯦꯝꯕ꯭ꯂꯤ ꯀꯟꯁꯇꯤꯇ꯭ꯋꯦꯟꯁꯤꯒꯤ BJPꯒꯤ ꯃꯤꯔꯦꯞ ꯑꯣꯏꯔꯤꯕ ꯌꯨꯝꯅꯥꯝ ꯅꯕꯆꯟꯗ꯭ꯔꯒ ꯎꯅꯕꯒꯤ ꯇꯥꯟꯖꯥ ꯑꯝꯇ ꯂꯧꯖꯒꯦ꯫ ꯃꯌꯥꯝ, ꯍꯟꯗꯛꯀꯤ ꯃꯤꯈꯜꯁꯤꯗ ꯑꯃꯨꯛ ꯀꯌꯥꯝ ꯃꯥꯔꯖꯤꯟ, ꯈ꯭ꯋꯥꯏꯗꯒꯤ ꯔꯥꯏꯕꯦꯜ ꯀꯩꯅꯣꯁꯦ ꯀꯅꯥ ꯑꯣꯏꯅꯤ ꯈꯟꯕꯤ? ꯃꯥꯔꯖꯤꯟ ꯀꯌꯥꯝꯅ ꯍꯦꯜꯂ ꯀꯥꯃꯤꯅꯦ ꯈꯟꯕꯤ? ꯀꯃꯥꯏꯅ? ꯍꯟꯗꯛꯀꯤ ꯏꯂꯦꯛꯁꯟꯁꯦ ꯑꯩꯈꯣꯏꯒꯤ ꯑꯣꯏꯅ ꯌꯥꯝꯅ ꯐꯖꯕ ꯄꯣꯖꯤꯁꯟ ꯂꯩ ꯍꯥꯏꯕꯁꯤꯃ ꯑꯍꯥꯟꯕꯗ ꯊꯝꯖꯔꯀꯥꯟꯗ, ꯁꯦꯀꯦꯟꯁꯤ ꯀꯅꯥꯒꯨꯝꯕ ꯃꯤꯑꯣꯏ ꯑꯃꯅꯤ ꯃꯣꯏ ꯃꯁꯥꯅ ꯑꯗꯨꯝ ꯍꯥꯏꯕ ꯂꯩ, ꯃꯣꯏꯅ ꯇꯥꯅꯤ, ꯃꯣꯏꯅ ꯇꯥꯅꯤ ꯍꯥꯏꯗꯅ꯫ ꯑꯗꯨꯕꯨ ꯇꯥꯔꯤꯕꯁꯤꯡꯗꯨ ꯇꯥꯖꯔꯒꯁꯨ ꯑꯩꯈꯣꯏꯅ ꯃꯥꯔꯖꯤꯟꯁꯦ ꯑꯗꯨꯝ ꯑꯦꯔꯥꯎꯟ 4 ꯇꯨ 5,000 ꯁꯨꯃꯥꯏꯅ, ꯑꯗꯨꯃꯥꯏꯅ ꯑꯩꯈꯣꯏꯅ ꯐꯥꯔꯁ ꯇꯥꯒꯅꯤ ꯍꯥꯏꯕꯒꯤ ꯄꯥꯕ ꯐꯥꯎꯗꯤ ꯉꯁꯤ ꯐꯥꯎꯗꯗꯤ ꯂꯩꯖꯔꯤ꯫ ꯑꯗꯨ ꯍꯟꯗꯛꯀꯤ ꯃꯤꯈꯜꯁꯤꯗ ꯇꯥꯃꯣ, ꯀꯩꯅꯣ ꯈꯤꯇꯪ ꯍꯤꯡꯁꯥꯒꯤ ꯊꯧꯗꯣꯛ ꯊꯣꯛꯄ ꯈꯣꯠꯄ ꯑꯩꯈꯣꯏꯅ ꯈꯔ ꯎꯔꯤꯁꯦ, ꯁꯤ ꯃꯇꯥꯡꯁꯤꯗ ꯀꯩ ꯊꯝꯕꯤ? ꯍꯤꯡꯁꯥꯒꯤ ꯊꯧꯗꯣꯛꯁꯦ ꯑꯩꯈꯣꯏꯒꯤ ꯀꯦꯟꯗ꯭ꯔꯗꯗꯤ ꯑꯩꯗꯤ ꯊꯣꯛꯇꯕ꯭ꯔꯥ ꯍꯥꯏꯅ ꯈꯜꯂꯤ꯫ ꯍꯥꯏꯗꯤ ꯌꯥꯝꯅ ꯃꯆꯥ ꯃꯆꯥꯁꯤꯡꯗꯨꯗꯤ ꯍꯤꯡꯁꯥꯅꯤ ꯍꯥꯏꯅ ꯂꯧꯕ ꯌꯥꯗꯕ꯫ ꯏꯂꯦꯛꯁꯟ ꯍꯥꯏꯕꯁꯤꯗꯤ ꯃꯁꯥꯅ ꯑꯗꯨꯝ ꯏꯟꯁꯤꯗꯦꯟ ꯃꯈꯜ ꯃꯈꯜ ꯃꯌꯥꯝ ꯑꯗꯨꯝ ꯂꯣꯏꯅꯖꯔꯒ ꯂꯩꯖꯕ ꯄꯣꯠꯅꯤ꯫ ꯃꯔꯝꯗꯤ ꯍꯥꯏꯗꯤ ꯑꯣꯄꯣꯅꯦꯟ ꯂꯩꯅꯕ ꯄꯣꯠꯅꯤꯅ ꯍꯥꯏꯇꯥꯔꯦꯀꯣ, ꯐꯣꯔ ꯑꯦꯟ ꯑꯦꯒꯦꯟꯁ ꯑꯣꯄꯣꯅꯦꯟ ꯂꯩꯅꯕ ꯄꯣꯠꯅꯤꯅ꯫ ꯑꯗꯨꯒ ꯊꯣꯏꯗꯣꯛꯄ ꯌꯥꯝꯅ ꯀꯟꯕ ꯑꯗꯨꯒꯨꯝꯕꯗꯤ ꯊꯣꯛꯇꯦ꯫ ꯑꯗꯨꯕꯨ ꯉꯁꯤ ꯄꯣꯜ ꯅꯨꯃꯤꯠꯁꯤꯗ ꯈꯔ ꯈꯔ ꯃꯆꯥ ꯃꯆꯥ ꯊꯣꯛꯏ꯫ ꯊꯣꯛꯄꯁꯤꯡꯗꯨꯒꯤ ꯃꯅꯨꯡꯗ ꯑꯩꯈꯣꯏꯒꯤ ꯏꯆꯝ ꯈꯨꯅꯧ ꯍꯥꯏꯅ ꯈꯪꯅꯕ 32/27 ꯁꯤꯗ ꯑꯩ ꯆꯠꯆꯩ꯫ ꯑꯩꯈꯣꯏꯒꯤ ꯀꯔꯤ ꯍꯥꯏꯇꯥꯔꯦ, ꯔꯦꯁꯄꯦꯛꯇꯦꯠ ꯀꯦꯟꯗꯤꯗꯦꯠ ꯖꯥꯗꯨꯒꯤ ꯃꯥꯒꯤ ꯃꯤꯁꯤꯡ ꯑꯃꯗꯤ ꯃꯥ ꯃꯁꯥ ꯌꯥꯎꯔꯒ, ꯑꯩꯈꯣꯏꯒꯤ ꯀꯩꯅꯣꯗ, ꯄꯣꯂꯤꯡ ꯑꯦꯖꯦꯟ, ꯑꯩꯈꯣꯏꯒꯤ ꯄꯣꯂꯤꯡ ꯑꯦꯖꯦꯟꯗꯨ ꯆꯤꯡꯊꯣꯛꯑꯒ ꯐꯝꯕ ꯌꯥꯔꯣꯏꯒ ꯍꯥꯏꯗꯅ ꯇꯧꯏ ꯍꯥꯏꯕ꯫ ꯑꯗꯨꯗꯩꯗ ꯑꯩꯁꯨ ꯀꯩꯗꯧꯕꯖꯥꯠꯅꯣ ꯍꯥꯏꯅ ꯆꯠꯂꯀꯥꯟꯗ ꯉꯥꯏꯍꯥꯛ ꯌꯦꯡꯁꯤꯜꯂꯤ꯫ ꯑꯗꯨ ꯃꯁꯛ ꯈꯪꯗꯕ ꯑꯉꯥꯡ ꯑꯃꯅꯤ ꯒꯥꯔꯤ ꯃꯆꯥꯗ ꯇꯧꯔꯒ ꯑꯗꯨꯝ ꯍꯤꯠ ꯑꯦꯟ ꯔꯟꯒꯤ ꯇꯥꯏꯞꯇ ꯐꯠ ꯂꯥꯎ ꯊꯣꯝ ꯑꯃ ꯆꯦꯟꯈꯤ꯫ ꯑꯩꯒꯤ ꯒꯥꯔꯤꯗ ꯁꯣꯝꯗ ꯂꯪꯈꯠꯆꯔꯦ ꯅꯨꯡ ꯑꯆꯧꯕ ꯑꯃ꯫ ꯑꯗꯨꯃꯥꯏꯅ ꯇꯧꯗꯅ ꯃꯆꯥ ꯃꯆꯥ ꯊꯣꯛꯏ꯫ ꯑꯗꯒꯤ ꯍꯥꯏꯔꯤꯕ ꯁꯤꯒꯤ ꯄꯣꯂꯤꯡ ꯁ꯭ꯇꯦꯁꯟ 32/1-2ꯒꯤ ꯊꯥꯗꯐꯝ ꯑꯣꯏꯔꯤꯕ ꯃꯐꯝꯁꯤꯗ ꯑꯩꯈꯣꯏꯒꯤ ꯍꯧꯖꯤꯛ ꯍꯧꯖꯤꯛ ꯑꯣꯅꯔꯦꯕꯜ MLA ꯑꯣꯏꯕꯤꯔꯤꯕꯁꯤꯅ ꯂꯥꯛꯑꯀꯥꯟꯗ, ꯑꯩꯈꯣꯏꯒꯤ ꯕꯨꯠ ꯃꯅꯨꯡꯗꯒ ꯀꯨꯏꯅꯒ ꯐꯝꯖꯤꯜꯂꯒ ꯂꯩꯊꯣꯛꯄꯤ, ꯊꯣꯛꯂꯛꯑꯀꯥꯟꯗ ꯁꯤꯗ ꯐꯝꯖꯤꯜꯂꯦ ꯍꯥꯏꯔꯒ ꯃꯥꯅ ꯈꯔ ꯃꯤꯁꯤꯡꯅ ꯍꯦꯛ ꯌꯦꯡꯕꯗ ꯃꯃꯤꯠ ꯅꯥꯒꯗꯕ, ꯁꯥꯎꯅꯤꯡꯒꯗꯕ ꯃꯑꯣꯡꯒꯤ ꯀꯩꯅꯣꯁꯦ, ꯑꯦꯛꯇꯤꯚꯤꯇꯤꯁꯦ ꯈꯔ ꯁꯨꯝ ꯇꯧꯖꯕꯖꯥꯠꯅꯤ꯫ ꯑꯗꯨꯒꯤ ꯇꯧꯕꯗꯨꯗꯩꯗ ꯁꯨꯝ, ꯀꯔꯤ ꯍꯥꯏꯇꯥꯔꯦ, ꯅꯤꯡꯉꯝꯗꯕ ꯄ꯭ꯔꯖꯥꯁꯤꯡꯅ, ꯀꯔꯤ ꯍꯥꯏꯇꯥꯔꯦ, ꯈꯔ ꯂꯥꯡ ꯈꯣꯠꯄ ꯇꯧꯅꯕꯗꯒꯤ ꯈꯔ ꯁ꯭ꯋꯥꯏꯗꯁꯨ ꯏꯟꯁꯤꯗꯦꯟꯗꯣ ꯃꯆꯥ ꯑꯃꯅꯤ ꯊꯣꯛꯈꯤꯅ ꯇꯥꯏ꯫ ꯃꯇꯝꯗꯨꯗ ꯑꯩꯁꯦ ꯈꯣꯏꯔꯣꯝꯗ ꯂꯩꯖꯩ, ꯑꯗꯨꯕꯨ ꯑꯩꯒꯤ ꯍꯣꯝ ꯄꯣꯂꯤꯡ ꯑꯦꯔꯤꯌꯥꯁꯤꯗ ꯑꯗꯨꯒꯨꯝꯕ ꯏꯟꯁꯤꯗꯦꯟ ꯑꯃ ꯊꯣꯛꯑꯦ ꯇꯥꯕꯗꯒꯤ ꯑꯩ ꯌꯥꯝꯅ ꯊꯨꯅ ꯃꯐꯝꯗꯨꯗ ꯂꯥꯛꯆꯕꯅꯤ꯫ ꯑꯗꯨꯕꯨ ꯂꯛꯀꯤꯂꯤ ꯑꯩꯅ ꯌꯧꯔꯛꯄ ꯃꯇꯝꯗꯨꯗ ꯏꯔꯥꯡꯗꯨ ꯊꯣꯏꯗꯣꯛꯅ ꯂꯩꯔꯝꯗ꯭ꯔꯦ, ꯂꯣꯏꯈꯤꯔꯝꯃꯦ꯫ ꯑꯗꯨꯕꯨ ꯌꯥꯝ ꯆꯥꯎꯕ ꯏꯔꯥꯡꯅꯤ ꯍꯥꯏꯅ ꯂꯧꯕꯗꯤ ꯌꯥꯈꯤꯗꯦ ꯍꯥꯏꯅ ꯑꯩ ꯑꯗꯨꯃꯥꯏꯅ ꯍꯥꯏꯖꯅꯤꯡꯉꯤ꯫ ꯇꯥꯃꯣ, ꯃꯔꯛꯁꯤꯗ ꯑꯩꯈꯣꯏꯒꯤ ꯇꯤꯝ, ꯃꯃꯤ ꯇꯤꯚꯤꯒꯤ ꯇꯤꯝ ꯏꯕꯥꯅꯤꯁꯦꯀꯣ, ꯉꯁꯤ ꯆꯔꯥꯡꯄꯥꯠꯀꯤ ꯍꯥꯏ ꯁ꯭ꯀꯨꯜꯗ ꯍꯥꯡꯕ ꯄꯣꯂꯤꯡ ꯁ꯭ꯇꯦꯁꯟ ꯃꯃꯥꯡꯗ ꯄꯥꯎ ꯂꯧꯕ ꯆꯠꯄꯁꯤꯗ, ꯃꯄꯥꯟꯗ ꯊꯣꯛꯄ ꯊꯧꯗꯣꯛ ꯑꯃꯗ ꯑꯩꯈꯣꯏꯅ ꯀꯩꯅꯣ ꯅꯝꯃꯨꯕ, ꯚꯤꯗꯤꯑꯣ ꯅꯝꯃꯨꯕꯁꯤꯗ ꯂꯩꯔꯝꯃꯤꯕ ꯃꯤ ꯃꯌꯥꯝꯁꯤꯅ ꯑꯩꯈꯣꯏ ꯚꯤꯗꯤꯑꯣ ꯖꯔꯅꯦꯂꯤꯁ ꯍꯧꯖꯤꯛ ꯀꯦꯃꯦꯔꯥ ꯄꯥꯏꯕꯤꯔꯤꯁꯦ ꯃꯥꯒꯤ ꯐꯣꯟ, ꯑꯩꯈꯣꯏꯅ ꯂꯥꯏꯚ ꯊꯥꯔꯤꯕ ꯐꯣꯟꯁꯤꯁꯨ ꯃꯨꯟꯈ꯭ꯔꯦ, ꯐꯨꯁꯨ ꯐꯨꯔꯛꯄ ꯍꯥꯏꯇꯥꯔꯦ꯫ ꯑꯗꯨꯒꯤ ꯃꯇꯥꯡꯗ ꯑꯩꯈꯣꯏ ꯈꯤꯇꯪ ꯖꯔꯅꯦꯂꯤꯁ ꯃꯌꯥꯝꯗꯁꯨ ꯅꯨꯡꯉꯥꯏꯇꯕ ꯄꯥꯎ ꯑꯃ ꯐꯥꯎꯋꯤ꯫ ꯁꯤꯒꯨꯝꯕ ꯃꯇꯥꯡꯁꯤꯗꯗꯤ ꯃꯌꯥꯝꯒꯤ ꯊꯕꯛ ꯇꯧꯔꯤꯕ ꯄ꯭ꯔꯦꯁꯃꯦꯟꯁꯤꯡꯁꯤꯗ ꯁꯤꯐꯥꯎ ꯌꯥꯎꯅ ꯐꯨꯔꯛꯄ ꯈꯣꯠꯂꯛꯄ ꯇꯧꯔꯛꯏꯁꯦ, ꯁꯤ ꯃꯇꯥꯡꯁꯤꯗ ꯀꯔꯤ ꯀꯃꯦꯟꯒꯨꯝꯕ ꯊꯝꯕꯤꯅꯤꯡꯉꯤ? ꯌꯥꯝꯅ ꯂꯥꯏꯕꯛ ꯊꯤꯕ ꯊꯧꯗꯣꯛꯅꯤ ꯍꯥꯏꯅ ꯍꯥꯏꯔꯤꯕ ꯏꯟꯁꯤꯗꯦꯟꯗꯨꯃ ꯑꯩ ꯂꯧꯖꯒꯦ꯫ ꯑꯗꯨꯒ ꯏꯔꯣꯏꯅꯅ ꯍꯥꯏꯔꯤꯕ ꯃꯐꯝꯗꯨꯗꯁꯨ ꯑꯩ ꯑꯃꯨꯛ ꯆꯪꯖꯔꯝꯃꯤ꯫ ꯆꯪꯖꯔꯝꯕ ꯃꯇꯝꯗ ꯊꯧꯗꯣꯛꯇꯣ ꯑꯗꯨꯒꯨꯝꯕ ꯃꯆꯥ ꯑꯃ ꯊꯣꯛꯈꯤ ꯍꯥꯏꯕꯁꯤ ꯇꯥꯖꯕꯗꯒꯤ ꯑꯩ ꯃꯌꯥꯝꯗ ꯑꯗꯨꯝ ꯍꯥꯏꯖꯔꯝꯃꯤ, ꯃꯌꯥꯝ ꯁꯥꯟꯇꯤ ꯂꯩꯅ ꯑꯗꯨꯝ ꯏꯂꯦꯛꯁꯟ ꯊꯥꯗꯅꯕ ꯇꯧꯁꯤ, ꯚꯣꯠ ꯊꯥꯗꯅꯕ ꯇꯧꯁꯤ꯫ ꯀꯅꯥ ꯀꯅꯥꯒꯨꯝꯕ ꯒ꯭ꯌꯥꯟ ꯇꯥꯗꯕꯁꯤꯡ ꯌꯥꯎꯔꯒꯁꯨ ꯃꯣꯏꯅ ꯃꯣꯏ ꯑꯣꯏꯖꯁꯅꯨ, ꯑꯩꯈꯣꯏ ꯄ꯭ꯔꯖꯥꯁꯤꯡ, ꯑꯩꯈꯣꯏ ꯃꯤꯆꯝ ꯄ꯭ꯔꯖꯥꯁꯤꯡ ꯑꯣꯏꯔꯤꯕ ꯑꯩꯈꯣꯏ ꯒ꯭ꯌꯥꯟ ꯑꯗꯨꯝ ꯇꯥꯁꯤ ꯈꯣꯠꯁꯤ ꯍꯥꯏꯅ ꯑꯩ ꯑꯄꯤꯜ ꯇꯧꯖꯔꯝꯕꯅꯤ꯫ ꯌꯥꯝꯅ ꯅꯨꯡꯉꯥꯏꯇꯕ ꯊꯧꯗꯣꯛꯅꯤ, ꯌꯥꯝ ꯁꯦꯡꯅ, ꯌꯥꯝꯅ ꯏꯂꯦꯛꯁꯟ ꯅꯨꯃꯤꯠꯇꯕꯨ ꯑꯩꯒꯤ ꯄꯣꯖꯤꯁꯟ ꯊꯤꯔꯛꯑꯀꯥꯟꯗ ꯃꯑꯣꯡ ꯃꯔꯤꯟ ꯇꯥꯗꯅ ꯍꯣꯁꯇꯥꯏꯜꯒꯤ ꯑꯣꯏꯕ ꯅꯦꯆꯔ ꯃꯌꯥꯝꯈꯛ ꯇꯧꯕꯁꯦ ꯑꯩꯗꯤ ꯌꯥꯝ ꯆꯨꯝꯗꯕ꯭ꯔꯥ ꯍꯥꯏꯅ ꯈꯜꯂꯤ꯫ ꯑꯗꯨꯒꯤ ꯃꯍꯨꯠꯇ ꯑꯇꯣꯞꯄ ꯇꯥꯝ ꯑꯃꯗꯁꯨ ꯄꯣꯖꯤꯁꯟ ꯐꯕ ꯂꯥꯛꯄ ꯌꯥꯏꯅꯀꯣ꯫ ꯑꯗꯨꯃꯥꯏꯅ ꯑꯗꯨꯒꯨꯝꯕ ꯋꯥꯈꯜꯂꯣꯟꯗꯨꯗ ꯈꯤꯇꯪ ꯂꯤꯕꯔꯦꯜ ꯑꯣꯏꯅ ꯔꯥꯖꯅꯤꯇꯤꯁꯦ ꯇꯧꯍꯟꯖꯅꯤꯡꯉꯤ꯫ ꯌꯥꯝꯅ ꯄꯨꯛꯆꯦꯜꯁꯦ ꯄꯤꯛꯃꯟꯈ꯭ꯔꯦ ꯇꯧꯅꯔꯤꯕ ꯔꯥꯖꯅꯤꯇꯤꯁꯤꯡꯁꯦ꯫ ꯑꯗꯨ ꯌꯥꯔꯤꯕ ꯃꯈꯩ ꯑꯩꯈꯣꯏꯗꯤ ꯀꯔꯤ ꯍꯥꯏꯇꯥꯔꯦ, ꯀꯟꯇ꯭ꯔꯣꯜ ꯇꯧꯔꯀꯥꯟꯗ ꯑꯌꯥꯝꯕ ꯃꯇꯝꯗ ꯀꯩꯅꯣ ꯁꯤꯆꯨꯋꯦꯁꯟꯁꯦ ꯊꯝꯕ ꯍꯥꯏꯇꯥꯔꯦ, ꯑꯗꯨꯃꯥꯏꯅ ꯃꯦꯟꯇꯦꯟ ꯇꯧꯔꯀꯥꯟꯗ ꯊꯝꯕꯒꯤ ꯋꯥꯈꯜꯂꯣꯟꯁꯦ ꯑꯩꯈꯣꯏꯗꯗꯤ ꯂꯩꯖꯩ ꯍꯥꯏꯇꯥꯔꯦ꯫ ꯃꯤꯔꯥꯖ, ꯁꯣꯝꯗ ꯄꯥꯎ ꯍꯪꯕꯤꯅꯤꯡꯕ ꯂꯩꯕ꯭ꯔꯥ, ꯃꯤꯔꯥꯖ, ꯀꯩ ꯀꯩ? ꯗꯥ ꯖꯣꯁ, ꯉꯁꯥꯏ ꯑꯩꯈꯣꯏꯅ ꯂꯥꯏꯚ ꯀꯃꯦꯟꯇꯔꯤꯒꯤ ꯈꯨꯊꯥꯡꯗ ꯑꯩꯈꯣꯏꯅ ꯎꯅꯖꯈꯤꯕ ꯀꯣꯡꯒ꯭ꯔꯦꯁꯀꯤ ꯇꯥꯛꯄꯤꯌꯨ, ꯇꯥꯛꯄꯤꯌꯨ꯫ ꯁꯤꯇꯤꯡ MLAꯁꯨ ꯑꯣꯏꯕꯤꯔꯤꯕ ꯁ꯭ꯔꯤ ꯃꯦꯘꯆꯟꯗ꯭ꯔ ꯑꯃꯁꯨꯡ ꯔꯤꯄꯕ꯭ꯂꯤꯀꯟ ꯄꯥꯔꯇꯤ ꯑꯣꯐ ꯏꯟꯗꯤꯌꯥꯒꯤ ꯀꯦꯟꯗꯤꯗꯦꯠ ꯗꯣꯛꯇꯔ ꯅꯤꯃꯥꯏꯆꯟ ꯂꯨꯋꯥꯡ ꯑꯅꯤꯅ BJPꯒꯤ ꯀꯦꯟꯗꯤꯗꯦꯠꯀꯤ ꯃꯊꯛꯇ ꯍꯥꯎꯈꯥꯒꯤ ꯑꯦꯔꯤꯌꯥꯁꯤꯗ ꯑꯦꯂꯤꯒꯦꯁꯟ ꯈꯔ ꯇꯧꯈꯤꯕꯁꯦ, ꯉꯁꯥꯏꯒꯤ ꯐꯣꯔꯁ ꯚꯣꯇꯤꯡ ꯇꯧꯋꯦ ꯍꯥꯏꯕꯒꯤ ꯋꯥꯐꯝꯁꯦ, ꯃꯁꯤꯗꯗꯤ ꯑꯩꯈꯣꯏ ꯀꯦꯟꯗꯤꯗꯦꯠ ꯑꯣꯏꯕꯤꯔꯤꯕ ꯇꯥꯃꯣ ꯅꯕꯆꯟꯗ꯭ꯔꯒꯤ ꯃꯥꯏꯀꯩꯗꯒꯤ ꯀꯔꯤ ꯑꯣꯄꯤꯅꯤꯌꯟ ꯂꯩꯕꯤ? ꯃꯁꯤꯗꯤ ꯏꯂꯦꯛꯁꯟ ꯍꯥꯏꯕꯁꯤꯗꯤ ꯏꯂꯦꯛꯁꯟꯗꯗꯤ ꯑꯗꯨꯝ ꯀꯔꯤ ꯍꯥꯏꯇꯥꯔꯦ, ꯑꯅꯤꯡꯕ ꯑꯄꯥꯝꯕ ꯃꯥꯟꯅꯗꯕꯅꯤꯅ ꯇꯣꯉꯥꯟ ꯇꯣꯉꯥꯟꯕ ꯀꯩꯅꯣꯗ ꯑꯩꯈꯣꯏꯒꯤ ꯇꯨꯔꯦꯜ ꯃꯄꯥꯟꯗ ꯂꯦꯞꯅꯔꯒ ꯉꯥꯡꯅꯕꯒꯨꯝꯕꯅꯤ ꯍꯥꯏꯅ ꯑꯩ ꯂꯧꯖꯩ꯫ ꯑꯗꯨꯅ ꯊꯣꯏꯗꯣꯛꯅ ꯁꯤꯗꯗꯤ ꯑꯣꯏꯔꯤꯕ ꯃꯤꯅ ꯑꯩꯒꯤ ꯃꯔꯝꯗ ꯑꯦꯂꯤꯒꯦꯁꯟ ꯇꯧꯕ ꯍꯥꯏꯁꯦ ꯉꯛꯅ ꯊꯣꯛꯅꯤꯡꯉꯥꯏ ꯂꯩꯇꯦꯅ ꯈꯜꯂꯤ꯫ ꯑꯗꯨꯒ ꯇꯧꯕꯇꯕꯨ ꯃꯈꯣꯏꯅ ꯁꯤꯔꯤꯕ ꯃꯔꯥꯜꯗꯨꯗꯤ ꯃꯗꯨꯗꯤ ꯌꯨꯝꯐꯝ ꯌꯥꯎꯗꯕ ꯃꯔꯥꯜꯅꯤ ꯍꯥꯏꯅ ꯑꯩ ꯑꯗꯨꯝ ꯂꯧꯖꯩ ꯍꯥꯏꯇꯥꯔꯦ꯫ ꯇꯥꯃꯣ꯫ ꯁꯤꯗ ꯀꯩꯒꯨꯝꯕ ꯑꯝꯇ ꯊꯣꯛꯈꯤꯕ ꯂꯩꯇꯦ꯫ ꯑꯩꯒꯤ ꯍꯣꯝ ꯄꯣꯂꯤꯡ ꯑꯦꯔꯤꯌꯥꯅꯤ, ꯌꯥꯝ ꯁꯦꯡꯅ ꯑꯩꯒꯤ ꯍꯣꯝ ꯄꯣꯂꯤꯡ ꯑꯦꯔꯤꯌꯥꯁꯤꯗ ꯑꯩꯈꯣꯏꯅ ꯀꯔꯤꯒꯨꯝꯕ, ꯀꯔꯤ ꯍꯥꯏꯇꯥꯔꯦ, ꯅꯝꯐꯨ ꯁꯥꯐꯨ ꯍꯥꯏꯒꯗ꯭ꯔꯥ, ꯐꯖꯗꯕ ꯂꯣꯟꯗꯥꯗ, ꯑꯗꯨ ꯇꯧꯒꯦ ꯍꯥꯏꯔꯒꯗꯤ ꯑꯗꯨꯝ ꯌꯥꯝꯅ ꯂꯥꯏꯅ ꯇꯧꯕ ꯌꯥꯕ ꯖꯒꯥꯅꯤ ꯍꯥꯏꯇꯥꯔꯦ꯫ ꯑꯗꯨꯃꯛꯄꯨ ꯉꯁꯥꯏꯒꯤ ꯀꯅꯥ ꯀꯅꯥꯒꯨꯝꯕ ꯀꯦꯟꯗꯤꯗꯦꯠꯁꯤꯡꯒꯤ ꯁꯤꯗꯩꯗ ꯑꯩꯈꯣꯏꯒꯤ ꯀꯦꯝ ꯅꯨꯡ ꯑꯃ ꯑꯃ ꯍꯥꯡꯕꯗ ꯑꯩꯈꯣꯏ ꯀꯩꯁꯨ ꯑꯌꯦꯠꯄ ꯄꯤꯗꯦ꯫ ꯑꯇꯣꯞꯄ ꯄꯣꯂꯤꯡ ꯁ꯭ꯇꯦꯁꯟꯗ ꯃꯈꯣꯏꯅ ꯍꯥꯡꯕ ꯉꯝꯖꯗꯕꯅꯤ꯫ ꯃꯣꯏꯒꯤ ꯍꯥꯡꯅꯕ ꯃꯤ ꯂꯩꯖꯗꯕꯅꯦꯕ꯫ ꯁꯤꯗ ꯃꯈꯣꯏꯒꯤ ꯍꯥꯡꯅꯕ ꯃꯤ 5-10 ꯂꯩꯕꯗꯨꯅ ꯍꯥꯡꯖꯕ ꯃꯇꯝꯗ ꯑꯩꯈꯣꯏꯅ ꯑꯊꯤꯡꯕ ꯀꯩꯁꯨ ꯄꯤꯗꯦꯕ꯫ ꯑꯗꯨꯒ ꯉꯁꯥꯏ ꯈꯠꯅ ꯆꯩꯅꯩ ꯍꯥꯏꯕ ꯑꯩꯅ ꯍꯜꯂꯛꯄꯗ ꯇꯥꯖꯕꯗꯨꯗꯤ, ꯁꯦꯡꯅ ꯍꯥꯏꯔꯕꯗ, ꯑꯣꯅꯔꯦꯕꯜ MLA ꯃꯦꯘꯆꯟꯗ꯭ꯔꯁꯤꯅ ꯃꯐꯝꯁꯤꯗ ꯂꯥꯛꯑꯀꯥꯟꯗ ꯃꯤꯒꯤ ꯍꯣꯝ ꯄꯣꯂꯤꯡꯅꯤ ꯍꯥꯏꯕꯒꯤ ꯔꯦꯁꯄꯦꯛ ꯊꯝꯗꯕꯤꯗ ꯂꯩꯖꯔꯤꯕ ꯃꯤꯆꯝ ꯃꯤꯌꯥꯝꯁꯤꯡꯁꯤꯗ ꯁꯥꯎꯅꯤꯡꯒꯗꯕ ꯃꯥꯒꯤ ꯑꯦꯛꯇꯤꯡ ꯍꯥꯏꯇꯥꯔꯦ, ꯑꯦꯇꯤꯇ꯭ꯌꯨꯠꯇꯣ, ꯑꯗꯨꯅ ꯃꯔꯝ ꯑꯣꯏꯔꯀꯥꯟꯗ ꯊꯣꯛꯈꯤꯕꯅꯦꯅ ꯑꯩꯗꯤ ꯑꯗꯨꯃꯥꯏꯅ ꯍꯥꯏꯖꯅꯤꯡꯉꯦꯕ꯫ ꯇꯥꯃꯣ, ꯃꯇꯥꯡꯁꯤꯗ ꯀꯣꯏꯁꯟ ꯑꯝꯇ ꯂꯥꯛꯆꯒꯦ, ꯇꯥꯃꯣ꯫ ꯀꯥ ꯍꯦꯟꯕ ꯀꯩꯅꯣ ꯑꯃꯈꯛꯇꯤ ꯑꯣꯏꯔꯝꯗ꯭ꯔꯦ ꯑꯩꯅ ꯂꯥꯛꯄ ꯃꯇꯝꯗ꯫ ꯑꯗꯨꯗꯤ ꯐꯔꯦ ꯐꯔꯦꯅ ꯑꯩ ꯑꯇꯣꯞꯄ ꯃꯐꯝꯗ ꯑꯃꯨꯛ ꯍꯥꯏꯗꯣꯛꯆꯔꯒ ꯚꯣꯠ ꯈꯣꯝꯕ ꯑꯃꯨꯛ ꯆꯠꯆꯩ ꯍꯥꯏꯇꯥꯔꯦ ꯉꯁꯤꯒꯤ ꯑꯣꯏꯅ꯫ ꯑꯣꯀꯦ, ꯗꯥ ꯖꯣꯁ, ꯀꯣꯏꯁꯟ ꯑꯝꯇ ꯂꯥꯛꯆꯒꯦ꯫ 2007ꯒꯤ ꯏꯂꯦꯛꯁꯟꯗ ꯑꯩꯈꯣꯏ ꯇꯥꯃꯣꯅ NIDPꯒꯤ ꯇꯤꯀꯦꯠꯇ ꯃꯤꯈꯜꯁꯤ ꯊꯦꯡꯅꯕꯤꯈꯤꯕꯅꯤ, ꯃꯗꯨꯗ ꯌꯥꯝ ꯅꯦꯔꯣ ꯃꯥꯔꯖꯤꯟꯗ ꯃꯥꯏꯊꯤꯕ ꯅꯪꯈꯤ꯫ ꯑꯗꯨ NIDPꯗ ꯂꯦꯞꯈꯤꯕ 2007ꯒꯤ ꯏꯂꯦꯛꯁꯟꯁꯤꯒ ꯍꯟꯗꯛ BJPꯒꯤ ꯀꯦꯟꯗꯤꯗꯦꯠ, BJPꯒꯤ ꯇꯤꯀꯦꯠꯇ ꯀꯦꯟꯗꯤꯗꯦꯠ ꯑꯃ ꯑꯣꯏꯅ ꯊꯣꯛꯂꯛꯄꯁꯤꯒ ꯑꯅꯤꯁꯤꯒꯤ ꯈꯦꯠꯅꯕꯁꯦ ꯇꯥꯃꯣ ꯀꯃꯥꯏꯅ ꯂꯩꯕꯤ? ꯀꯩꯅꯣ, ꯃꯤꯔꯥꯖ, ꯈꯤꯇꯪ ꯀꯩꯅꯣ ꯇꯧꯅꯔꯦ꯫ ꯅꯪꯅ, ꯃꯤꯔꯥꯖ ꯍꯪꯕꯤꯔꯛꯏꯁꯦ ꯁꯣꯝꯗ ꯑꯇꯣꯞꯄ ꯑꯃ ꯀꯩꯅꯣ, ꯑꯩꯈꯣꯏꯅ ꯀꯩꯅꯣ ꯂꯧꯕꯒꯤ ꯇꯥꯟꯖꯥꯗꯣ ꯐꯪꯖꯗ꯭ꯔꯦ꯫ ꯑꯗꯣ ꯑꯗꯨꯅ ꯋꯥꯔꯧꯕꯤꯕ ꯌꯥꯗꯦ, ꯃꯇꯥꯡꯒꯤ ꯑꯣꯏꯅꯗꯤ꯫ ꯑꯇꯣꯞꯄ ꯑꯩꯈꯣꯏ ꯅꯥꯀꯟ ꯑꯃ ꯍꯥꯏꯗꯣꯛꯆꯔꯛꯑꯦ꯫ ꯑꯣꯀꯦ, ꯗꯥ ꯖꯣꯁ, ꯌꯥꯝ ꯅꯨꯡꯉꯥꯏꯖꯩ ꯍꯥꯏꯖꯕ ꯇꯥꯏ꯫ ꯍꯣꯏ, ꯍꯣꯏ꯫ ꯗꯥ ꯖꯣꯁ, ꯃꯈꯥ ꯇꯥꯕ ꯑꯩꯈꯣꯏ ꯑꯞꯗꯦꯠ ꯂꯩꯔꯒꯗꯤ ꯍꯥꯏꯕꯤꯌꯨ꯫ ꯁꯨꯝ ꯄꯥꯎ ꯄꯤꯖꯔꯛꯀꯦ꯫ Okay, thank you so much. ꯑꯩꯈꯣꯏ ꯃꯃꯤ ꯇꯤꯚꯤꯒꯤ ꯁꯕ ꯑꯦꯗꯤꯇꯔ ꯏꯌꯥꯝꯕ ꯖꯣꯔꯖ ꯑꯃꯁꯨꯡ ꯗꯥ ꯑꯩꯈꯣꯏ ꯂꯥꯏꯀꯥꯟꯇ, ꯚꯤꯗꯤꯑꯣ ꯖꯔꯅꯦꯂꯤꯁ, ꯂꯣꯏꯅꯅ ꯉꯁꯤꯒꯤ ꯑꯩꯈꯣꯏꯒꯤ ꯉꯁꯥꯏ ꯑꯩꯈꯣꯏ ꯇꯥꯃꯣ ꯏꯕꯣꯆꯧꯕꯤꯅ ꯊꯝꯕꯤꯔꯝꯕ ꯋꯥꯐꯝꯗꯣ ꯑꯗꯨꯝꯇꯪ ꯀꯟꯇꯤꯅ꯭ꯌꯨ ꯇꯧꯕꯤꯌꯨ꯫ ꯍꯩꯔꯣꯛ ꯑꯦꯁꯦꯝꯕ꯭ꯂꯤ ꯀꯟꯁꯇꯤꯇ꯭ꯌꯨꯑꯦꯟꯁꯤꯒꯤ꯫ ꯍꯩꯔꯣꯛ꯫ ꯍꯩꯔꯣꯛꯁꯤ ꯌꯥꯝꯅ ꯏꯟꯇꯔꯦꯁꯇꯤꯡ ꯑꯣꯏꯕ ꯀꯟꯁꯇꯤꯇ꯭ꯌꯨꯑꯦꯟꯁꯤ ꯑꯃꯅꯤ꯫ ꯅꯝꯕꯔ 1, ꯍꯥꯟꯅ ꯀꯛꯆꯤꯡꯒ ꯊꯧꯕꯥꯜꯒ ꯍꯥꯟꯅ ꯕꯥꯏꯐꯔꯀꯦꯠ ꯇꯧꯗ꯭ꯔꯤꯉꯩꯗ ꯊꯧꯕꯥꯜ ꯍꯥꯏꯕ ꯀꯟꯁꯇꯤꯇ꯭ꯌꯨꯑꯦꯟꯁꯤꯁꯤ ꯃꯅꯤꯄꯨꯔꯒꯤ ꯆꯍꯤ 15 ꯆꯤꯐ ꯃꯤꯅꯤꯁꯇꯔ ꯑꯣꯏꯔꯝꯃꯕ ꯐꯣꯔꯃꯔ ꯆꯤꯐ ꯃꯤꯅꯤꯁꯇꯔ ꯑꯣꯀ꯭ꯔꯝ ꯏꯕꯣꯕꯤꯅ ꯌꯥꯝ ꯅꯛꯅꯕ ꯂꯝꯗ ꯂꯩꯕ, ꯑꯗꯨꯒ ꯏꯟꯇꯥꯌꯔ ꯗꯤꯁꯇ꯭ꯔꯤꯛ ꯀꯛꯆꯤꯡ ꯑꯣꯏꯕ ꯁꯤꯗꯩꯁꯤꯗ ꯃꯟꯇ꯭ꯔꯤ ꯑꯍꯨꯝ ꯂꯩꯕ, ꯂꯤꯂꯣꯡ, ꯊꯧꯕꯥꯜ ꯑꯦꯟ ꯍꯩꯔꯣꯛ꯫ ꯁꯤꯒꯤ ꯃꯐꯝꯁꯤꯗꯩꯁꯤꯗ ꯏꯂꯦꯛꯁꯟꯗ ꯑꯣꯏꯔꯝꯕ ꯑꯣꯀꯦꯝ, ꯃꯥꯒꯤ ꯍꯣꯜ ꯐꯦꯃꯤꯂꯤꯗꯣ ꯑꯩ ꯉꯔꯥꯡꯁꯦ ꯍꯥꯏꯐꯦꯠ ꯌꯦꯡꯉꯦ꯫ 1972ꯗꯒꯤ ꯏꯍꯥꯟ ꯍꯥꯟꯅ ꯂꯩꯕꯥꯛ ꯑꯁꯤꯗ ꯃꯣꯏꯔꯥꯡꯊꯦꯝ ꯑꯣꯀꯦꯝꯒꯤ ꯄꯣꯛꯄꯤꯔꯝꯕ ꯑꯣꯖꯥ ꯏꯕꯣꯇꯣꯝꯕꯤ, ꯑꯣꯖꯥ ꯏꯕꯣꯇꯣꯝꯕꯤꯁꯤ 1974ꯗꯒꯤ ꯃꯊꯪ ꯃꯊꯪ ꯃꯔꯤꯔꯛ ꯀꯥꯏ ꯀꯟꯇꯤꯅ꯭ꯌꯨꯁꯂꯤ ꯍꯩꯔꯣꯛꯁꯤꯗ꯫ ꯃꯗꯨꯒꯤ ꯃꯔꯛꯁꯤꯗ ꯑꯃꯨꯛ ꯑꯩꯈꯣꯏꯒꯤ ꯈꯣꯡꯁꯥꯡ ꯂꯝꯗꯒꯤ ꯑꯣꯖꯥ ꯀꯣꯃꯣꯅ ꯃꯔꯛ ꯑꯃ ꯑꯃꯨꯛ ꯊꯦꯠꯂꯦ꯫ ꯑꯗꯨꯗꯒꯤ ꯑꯣꯀꯦꯝꯅ ꯑꯅꯤꯔꯛ ꯑꯃꯨꯛ ꯀꯥꯏ꯫ ꯑꯗꯨꯗꯒꯤ ꯑꯃꯨꯛ ꯁꯣꯚꯥ ꯀꯤꯔꯟ ꯑꯃꯨꯛ ꯀꯥꯏ꯫ ꯑꯣꯀꯦꯝꯅ ꯑꯅꯤꯔꯛ ꯑꯃꯨꯛ ꯀꯥꯏ꯫ ꯑꯗꯒꯤ ꯂꯥꯁꯇ ꯊꯣꯛꯆꯣꯝ ꯔꯥꯙꯦꯁ꯭ꯌꯥꯝ ꯔꯥꯎ, ꯐꯣꯔꯃꯔ IPS, ꯃꯥꯅ ꯂꯥꯁꯇ ꯀꯥꯏ꯫ ꯍꯥꯏꯕꯗꯤ ꯍꯧꯖꯤꯛ ꯍꯩꯔꯣꯛꯀꯤ ꯀꯣꯟꯁꯇꯤꯇ꯭ꯋꯦꯟꯁꯤꯗ ꯂꯩꯔꯤꯕꯁꯤ ꯀꯩꯅꯣꯒꯤ ꯐꯣꯔꯃꯔ ꯃꯤꯅꯤꯁꯇꯔ ꯀꯣ, ꯃꯣꯏꯔꯥꯡꯊꯦꯝ ꯑꯣꯀꯦꯝꯒ ꯑꯗꯨꯒ ꯃꯥꯒꯤ ꯄꯣꯛꯄꯤꯔꯝꯕ ꯑꯣꯖꯥ ꯏꯕꯣꯇꯣꯝꯕꯤꯒ ꯇꯔꯝ ꯅꯤꯄꯥꯟ, they have served this constituency eight terms. ꯑꯗꯨ ꯑꯣꯏꯇꯥꯔꯒꯗꯤ ꯍꯩꯔꯣꯛ ꯍꯥꯏꯕ ꯀꯦꯟꯗ꯭ꯔꯁꯤꯗꯩꯁꯤꯗ ꯑꯩꯅ ꯁꯨꯝ ꯈꯟꯕꯗ ꯑꯔꯥꯎꯟ 40 ꯄꯣꯂꯤꯡ ꯁ꯭ꯇꯦꯁꯟ ꯂꯩꯕ ꯃꯥꯜꯂꯦ꯫ ꯑꯗꯨꯒ ꯍꯩꯔꯣꯛꯁꯤꯁꯨ ꯌꯥꯝꯅ ꯄꯥꯛ ꯆꯥꯎꯕ one of the biggest constituencies ꯀꯣ꯫ ꯑꯗꯨꯒ ꯂꯩꯀꯥꯏ ꯂꯩꯀꯥꯏ ꯈꯨꯗꯝ ꯍꯥꯏꯔꯕꯗ ꯈꯣꯡꯁꯥꯡ ꯍꯥꯏꯕꯁꯤ ꯌꯥꯝꯅ ꯏꯝꯄꯣꯔꯇꯦꯟ ꯑꯣꯏꯕ ꯑꯦꯔꯤꯌꯥꯁꯦ, ꯁꯔꯨꯛꯐꯝ, ꯄꯦꯆꯤ, ꯃꯥꯂꯣꯝ, ꯌꯥꯝ ꯑꯗꯨꯝ ꯍꯥꯏꯐꯦꯠ ꯆꯥꯎꯔꯦ ꯃꯐꯝꯁꯦ ꯍꯩꯔꯣꯛꯁꯦ꯫ ꯑꯗꯨꯗ ꯑꯣꯖꯥ ꯏꯕꯣꯇꯣꯝꯕꯤꯅ ꯇꯔꯝ ꯃꯔꯤꯔꯛ, ꯃꯗꯨꯒꯤ ꯃꯇꯨꯡꯗ ꯑꯣꯖꯥ ꯀꯣꯃꯣꯅ ꯑꯃꯨꯛ ꯃꯔꯛꯇ ꯑꯃꯨꯛ ꯊꯠꯂꯨꯔꯦ꯫ ꯃꯗꯨꯗꯒꯤ ꯑꯃꯨꯛ ꯑꯣꯖꯥ ꯏꯕꯣꯇꯣꯝꯕꯤꯁꯦ ꯂꯩꯇ꯭ꯔꯕ ꯃꯇꯨꯡꯗ ꯑꯣꯀꯦꯝ ꯑꯃꯨꯛ ꯀꯥꯔꯦ, ꯑꯅꯤꯔꯛ ꯀꯥꯔꯦ꯫ ꯑꯗꯨꯗꯒꯤ ꯁꯣꯚꯥ ꯀꯤꯔꯟꯅ ꯃꯔꯛꯇ ꯑꯃꯨꯛ ꯊꯠꯂꯨꯔꯦ, ꯑꯗꯨꯗꯒꯤ ꯑꯃꯨꯛ ꯑꯅꯤꯔꯛ ꯑꯃꯨꯛ ꯑꯣꯀꯦꯝꯅ ꯀꯥꯔꯦ꯫ ꯇꯔꯝ ꯅꯤꯄꯥꯜꯂꯛꯁꯦ ꯑꯩꯅ ꯈꯟꯕꯗ went to the same family. ꯑꯗꯨ ꯌꯥꯝꯅ ꯐꯦꯃꯤꯂꯤ ꯌꯥꯝꯅ ꯂꯤꯡꯕ ꯑꯃ ꯑꯣꯏꯔꯝꯅꯤꯅ ꯈꯟꯖꯩ꯫ ꯑꯗꯨ ꯑꯣꯜ ꯑꯣꯐ ꯑ ꯁꯗꯟ ꯍꯩꯔꯣꯛꯇꯒꯤ ꯌꯥꯝꯅ ꯕ꯭ꯔꯥꯏꯠ ꯑꯣꯏꯕ ꯑꯩꯈꯣꯏꯒꯤ IPS officer ꯔꯥꯙꯦꯁ꯭ꯌꯥꯝꯅ ꯃꯥꯅ ꯄꯨꯂꯤꯁꯇꯒꯤ ꯆꯍꯤ 10 ꯋꯥꯠꯂꯤꯉꯩꯗ ꯔꯤꯖꯥꯏꯟ ꯇꯧꯔꯒ ꯚꯣꯠ ꯂꯦꯞꯄꯒ ꯃꯥꯅ ꯑꯩꯈꯣꯏꯒꯤ ꯁꯤꯇꯤꯡ MLA ꯀꯣ, ꯃꯟꯇ꯭ꯔꯤꯁꯨ ꯑꯣꯀꯦꯝꯁꯤ ꯑꯗꯨꯝ ꯌꯥꯝꯅ ꯈꯦꯠꯅꯕꯗꯤ ꯅꯠꯇꯦ, ꯑꯔꯥꯎꯟ ꯁꯦ 1000 ꯁꯝꯊꯤꯡ, 400, 500 ꯑꯗꯨꯒꯤ ꯗꯤꯐꯔꯦꯟꯁꯇ ꯚꯣꯠ ꯀꯥꯈꯤ꯫ ꯃꯇꯝꯗꯨꯗ ꯊꯧꯕꯥꯜ ꯍꯥꯏꯕ ꯍꯣꯜ ꯗꯤꯁꯇ꯭ꯔꯤꯛ ꯂꯩꯔꯕ ꯃꯇꯝꯁꯤꯗ ꯑꯩꯈꯣꯏꯒꯤ ꯃꯟꯇ꯭ꯔꯤ ꯑꯍꯨꯝ ꯂꯩ꯫ ꯑꯗꯨꯒ ꯁꯦ ꯂꯤꯂꯣꯡꯗ ꯅꯥꯁꯤꯔ ꯂꯩꯔꯝꯃꯤ, ꯍꯩꯔꯣꯛꯇ ꯑꯣꯀꯦꯝ ꯂꯩꯔꯝꯃꯤ, ꯑꯗꯨꯒ ꯊꯧꯕꯥꯜꯗꯒꯤ ꯁꯅꯥꯄꯇ ꯍꯥꯟꯅ ꯀꯥꯔꯝꯃꯤ, ꯑꯗꯨꯕꯨ ꯊꯧꯕꯥꯜꯗꯒꯤ ꯑꯃꯨꯛ ꯀꯥꯔꯀꯥꯟꯗ ꯑꯩꯈꯣꯏꯒꯤ ꯐꯣꯔꯃꯔ ꯆꯤꯐ ꯃꯤꯅꯤꯁꯇꯔ ꯑꯣꯖꯥ ꯑꯩꯈꯣꯏꯒꯤ ꯑꯣꯀ꯭ꯔꯝ ꯏꯕꯣꯕꯤꯅ ꯆꯍꯤ 15 ꯆꯤꯐ ꯃꯤꯅꯤꯁꯇꯔ ꯊꯧꯕꯥꯜꯒꯤꯅꯤ꯫ ꯑꯦꯟꯇꯥꯌꯔ ꯊꯧꯕꯥꯜ ꯀꯛꯆꯤꯡ ꯍꯥꯏꯕ ꯍꯣꯜ ꯁ꯭ꯇꯦꯠꯁꯤꯁꯨ ꯏꯝꯐꯥꯜ ꯑꯣꯏꯕꯀꯣ꯫ ꯑꯩ ꯀꯣꯟꯁꯇꯤꯇ꯭ꯋꯦꯟꯁꯤꯁꯦ ꯑꯩꯅ ꯈꯟꯕꯗ ꯍꯥꯏꯐꯦꯠ ꯑꯩꯅ ꯁꯨꯝ ꯈꯣꯠꯄꯗ ꯁꯨꯝ ꯀꯛꯆꯤꯡ, ꯋꯥꯡꯈꯦꯝ, ꯋꯥꯕꯒꯥꯏ, ꯈꯥꯉꯕꯣꯛ, ꯊꯧꯕꯥꯜ, ꯂꯤꯂꯣꯡ, ꯍꯩꯔꯣꯛ ꯁꯤꯒꯤ ꯍꯣꯜ ꯑꯦꯔꯤꯌꯥꯁꯤꯡꯁꯤꯗ ꯃꯥ ꯍꯩꯔꯣꯛ became a very major issue and focal point ꯀꯔꯤꯒꯤꯅꯣ ꯍꯥꯏꯕꯗ ꯂꯥꯁ ꯐꯦꯖ ꯑꯣꯐ ꯏꯂꯦꯛꯁꯟꯁꯤꯗ ꯏꯟꯗꯤꯌꯥꯒꯤ ꯍꯣꯝ ꯃꯤꯅꯤꯁꯇꯔ ꯑꯃꯤꯠ ꯁꯥꯍ ꯂꯥꯛꯑꯝꯕꯗꯣ, ꯑꯗꯨꯗ ꯄꯥꯎꯃꯤ ꯃꯌꯥꯝꯅ, ꯃꯅꯤꯄꯨꯔꯒꯤ ꯏꯟꯇꯦꯂꯦꯛꯆꯨꯋꯦꯜ ꯃꯌꯥꯝꯅ, why is Amit Shah visiting Heirok constituency at the last 11th hour of the campaign ꯍꯥꯏꯅꯀꯣ꯫ ꯑꯗꯨꯅ ꯃꯣꯏꯅ ꯁꯤꯗꯒꯤ BJPꯒꯤ ꯀꯦꯟꯗꯤꯗꯦꯠ ꯊꯥꯒꯠꯂꯛꯎ ꯍꯥꯏꯅ ꯍꯥꯏꯕꯁꯤꯗꯩꯁꯤꯗ ꯃꯤꯗꯤꯌꯥꯗ ꯈꯪꯗꯦ, ꯑꯗꯨꯒꯤ ꯅꯣꯡꯉꯥꯜꯂꯒꯗꯤ ꯍꯣꯜ ꯃꯤꯗꯤꯌꯥ ꯇꯤꯝꯁꯦ ꯔꯁ ꯇꯨ ꯍꯩꯔꯣꯛ꯫ ꯑꯗꯒꯤ ꯑꯃꯤꯠ ꯁꯥꯍꯒꯤ ꯆꯠꯂꯨꯕꯒꯤ ꯂꯩꯍꯧꯕꯒꯤ ꯃꯥꯒꯤ ꯂꯦꯐ ꯑꯣꯚꯔ ꯃꯅꯤꯟ ꯍꯥꯏꯒꯗ꯭ꯔꯥ, ꯑꯗꯨꯒꯤ ꯏꯂꯦꯛꯁꯟꯒꯤꯗꯃꯛꯇ ꯄꯥꯎ ꯂꯧꯕꯒꯤꯗꯃꯛꯇ ꯍꯩꯔꯣꯛ ꯆꯠꯄꯅꯦ꯫ Heirok is one of the major interesting constituencies. ꯃꯗꯨꯒꯤ ꯑꯥꯎꯠꯀꯝꯒꯤꯅꯦ ꯑꯩꯈꯣꯏꯅ ꯃꯥꯔꯆ 10ꯗ ꯉꯥꯏꯒꯗꯕꯁꯦ꯫ ꯑꯗꯨꯒ Heirok was basically represented by one family for eight terms ꯀꯣ꯫ ꯑꯗꯨꯗꯒꯤ ꯄꯨꯡꯁꯝꯂꯣꯝꯗꯒꯤ ꯑꯍꯥꯟꯕꯗ ꯀꯣꯃꯣꯟ ꯁꯣꯚꯥꯄ꯭ꯔꯤꯌꯟ ꯑꯃꯨꯛꯀꯣ꯫ And now ꯍꯧꯖꯤꯛ ꯍꯧꯖꯤꯛ ꯁꯤꯇꯤꯡ MLA ꯔꯦꯁꯥ ꯂꯩꯔꯤ꯫ ꯑꯗꯨꯒ ꯀꯟꯇꯦꯁ ꯇꯧꯔꯤꯕꯁꯤ ꯑꯣ.ꯀꯦ. ꯃꯁꯥꯁꯨꯅꯤ, who was a former minister, MPCC president. MPCC president former ꯀꯣ꯫ ꯑꯗꯨꯒ ꯔꯥꯙꯦꯁ꯭ꯌꯥꯝ꯫ Two strong personalities in the contest. Okay. Thank you so much, ꯇꯥꯃꯣ ꯏꯕꯨꯡꯉꯣ ꯆꯧꯕꯤ꯫ ꯑꯗꯨꯒ ꯍꯟꯗꯛꯀꯤ ꯔꯥꯎꯟꯁꯤꯗ ꯌꯥꯝ ꯃꯄꯨꯡ ꯑꯣꯏꯅ ꯁꯔꯨꯛ ꯌꯥꯕꯤꯈꯤꯕ ꯏꯁꯨꯁꯤꯡ ꯑꯃꯁꯨꯡ ꯀꯦꯟꯗ꯭ꯔꯁꯤꯡꯒꯤ ꯄꯣꯜ ꯑꯦꯅꯥꯂꯥꯏꯁꯤꯁꯇ ꯌꯥꯝ ꯏꯟꯐꯣꯔꯝ ꯑꯣꯏꯕ, ꯑꯗꯨꯒ ꯋꯦꯜ ꯑꯥꯔꯇꯤꯀꯨꯂꯦꯇꯦꯗ ꯄꯣꯏꯟꯠꯁ ꯃꯌꯥꯝ ꯑꯃ ꯄꯨꯊꯣꯛꯄꯤꯔꯀꯥꯟꯗ ꯅꯩꯅꯈꯤꯕ ꯒꯤꯗꯃꯛ, ꯑꯗꯨꯒ ꯃꯃꯤ TVꯒꯤ ꯕꯦꯇꯜ ꯐꯣꯔ ꯃꯅꯤꯄꯨꯔ 2022ꯒꯤ ꯁ꯭ꯄꯦꯁꯦꯜ ꯏꯂꯦꯛꯁꯟꯒꯤ ꯑꯦꯄꯤꯁꯣꯗ ꯑꯁꯤꯗ ꯌꯥꯝ ꯃꯄꯨꯡ ꯆꯔꯤ꯫ ꯑꯩ ꯃꯔꯨꯑꯣꯏꯅ ꯇꯥꯃꯣ ꯏꯕꯨꯡꯉꯣ ꯆꯧꯕꯤ, ꯁꯦꯅꯤꯌꯔ ꯖꯔꯅꯦꯂꯤꯁ, ꯂꯣꯏꯅꯅ ꯑꯦꯀꯥꯗꯦꯃꯤꯁꯤꯌꯟ ꯁꯔ ꯚꯥꯔꯠ ꯊꯤꯌꯥꯝ, Associate Professor, Department of Centre for Social Exclusion and Inclusive Policy, Manipur University, ꯑꯗꯨꯒ ꯑꯩꯈꯣꯏ ꯇꯥꯃꯣ ꯏꯕꯨꯡꯉꯣ ꯆꯧꯕꯤꯅ ꯍꯧꯖꯤꯛ ꯍꯧꯖꯤꯛ ꯃꯅꯤꯄꯨꯔ ꯃꯦꯜꯒꯤ ꯑꯦꯛꯖꯤꯀ꯭ꯌꯨꯇꯤꯚ ꯑꯦꯗꯤꯇꯔ ꯑꯣꯏꯕꯤꯕꯅꯤ꯫ ꯑꯩꯈꯣꯏ ꯏꯌꯥꯝꯕ ꯑꯅꯤꯃꯛꯄꯨ ꯑꯃꯨꯛ ꯍꯟꯅ ꯊꯥꯒꯠꯆꯔꯤ, ꯏꯀꯥꯏ ꯈꯨꯝꯅꯕ ꯎꯠꯆꯔꯤ꯫ Thank you. ꯂꯣꯏꯅꯅ ꯑꯩꯈꯣꯏ ꯂꯥꯏꯚ ꯀꯃꯦꯟꯇꯔꯤꯗ ꯍꯧꯖꯤꯛ ꯀꯅꯦꯛ ꯇꯧꯔꯤꯕꯁꯤ ꯑꯩꯈꯣꯏ ꯂꯛꯁꯃꯤꯅꯤ, ꯑꯩꯈꯣꯏ ꯁ꯭ꯇꯥꯐ ꯔꯤꯄꯣꯔꯇꯔ ꯂꯛꯁꯃꯤ꯫ ꯂꯛꯁꯃꯤ, ꯑꯩꯈꯣꯏ ꯅ꯭ꯌꯨꯁ ꯗꯦꯁꯛꯇꯒꯤ ꯚꯣꯏꯁꯁꯦ ꯇꯥꯕꯤꯕ꯭ꯔꯥ? ꯑꯣꯀꯦ, ꯁꯣꯔꯤ꯫ ꯍꯧꯖꯤꯛ ꯑꯩꯈꯣꯏ ꯃꯥꯡꯗ ꯎꯔꯤꯕꯁꯦ ꯆꯟ ꯃꯥꯏꯕꯝ, ꯑꯩꯈꯣꯏ ꯃꯃꯤ TVꯒꯤ ꯑꯦꯡꯀꯔ ꯑꯗꯨꯒ ꯁ꯭ꯇꯥꯐ ꯔꯤꯄꯣꯔꯇꯔ ꯆꯟ ꯃꯥꯏꯕꯝ ꯑꯗꯨꯒ ꯚꯤꯗꯤꯑꯣ ꯖꯔꯅꯦꯂꯤꯁ ꯅꯥꯎꯕꯤꯒ ꯂꯣꯏꯅꯅꯅꯤ꯫ ꯑꯗꯨꯒ ꯍꯤꯌꯥꯡꯂꯝ ꯑꯦꯁꯦꯝꯕ꯭ꯂꯤ ꯀꯣꯟꯁꯇꯤꯇ꯭ꯋꯦꯟꯁꯤꯒꯤ ꯃꯅꯨꯡ ꯆꯟꯅ ꯂꯩꯕ ꯂꯪꯃꯩꯗꯣꯡꯗꯅꯤ ꯍꯧꯖꯤꯛ ꯂꯩꯔꯤꯕꯁꯦ꯫ ꯑꯗꯣ ꯆꯟ ꯃꯥꯏꯕꯝ ꯇꯥꯕꯤꯕ꯭ꯔꯥ? ꯇꯥꯖꯩ, ꯗꯥ ꯃꯤꯔꯥꯖ꯫ ꯆꯟ ꯃꯥꯏꯕꯝꯒꯤ ꯚꯣꯏꯁꯁꯦ, ꯑꯣꯀꯦ꯫ ꯗꯥ ꯃꯤꯔꯥꯖ, ꯑꯩꯈꯣꯏꯅ ꯍꯧꯖꯤꯛ ꯂꯩꯖꯔꯤꯕꯁꯦ ꯍꯤꯌꯥꯡꯂꯝ ꯑꯦꯁꯦꯝꯕ꯭ꯂꯤ ꯀꯟꯁꯇꯤꯇ꯭ꯋꯦꯟꯁꯤꯒꯤ ꯄꯣꯂꯤꯡ ꯁ꯭ꯇꯦꯁꯟ ꯅꯝꯕꯔ 38/21 ꯂꯪꯃꯩꯗꯣꯡ ꯃꯅꯤꯡ ꯂꯩꯀꯥꯏꯗꯅꯤ ꯑꯩꯈꯣꯏꯅ ꯍꯧꯖꯤꯛ ꯂꯩꯖꯔꯤꯕꯁꯦ꯫ ꯃꯐꯝ ꯑꯁꯤꯗ ꯑꯄꯨꯟꯕ ꯚꯣꯇꯔ ꯃꯁꯤꯡ 630 ꯂꯩꯕꯁꯤꯗ ꯍꯧꯖꯤꯛ ꯐꯥꯎꯕꯒꯤ ꯑꯣꯏꯅ ꯆꯥꯗ 80%ꯗꯤ ꯊꯥꯗꯕ ꯂꯣꯏꯔꯦ ꯚꯣꯇꯔ ꯃꯁꯤꯡꯁꯦ꯫ ꯑꯗꯨꯒ ꯃꯐꯝ ꯑꯁꯤꯗ ꯍꯧꯖꯤꯛ ꯐꯥꯎꯕꯒꯤ ꯑꯣꯏꯅ ꯍꯥꯏꯗꯤ ꯚꯥꯏꯑꯣꯂꯦꯟꯁꯀꯤ ꯊꯣꯛꯄꯒꯤ ꯄꯥꯎ ꯑꯃꯠꯇ ꯂꯩꯇꯦ꯫ ꯌꯥꯝꯅ ꯏꯪꯅ ꯆꯤꯛꯅ ꯚꯣꯠ ꯊꯥꯗꯅꯔꯤ ꯃꯌꯥꯝꯁꯦ꯫ ꯆꯟ, ꯉꯁꯥꯏꯒꯤꯅꯦ, ꯑꯩꯈꯣꯏꯒꯤ ꯚꯣꯇꯔꯁꯤꯡꯒ ꯋꯥꯔꯤ ꯁꯥꯟꯅꯕꯒꯤ ꯌꯥꯅꯤ, ꯍꯥꯏꯌꯨ, ꯁꯥꯔ꯫ ꯉꯁꯥꯏ ꯆꯟ ꯃꯥꯏꯕꯝꯅ ꯍꯪꯈꯤꯕ ꯋꯥꯍꯪ ꯃꯌꯥꯝꯗꯣ, ꯑꯞꯗꯦꯠꯁ ꯃꯌꯥꯝ ꯑꯃ, ꯀꯔꯤ ꯀꯔꯤ ꯏꯂꯦꯛꯁꯟ ꯇꯧꯔꯤꯕ, ꯄꯩꯁꯥ ꯅꯨꯡꯁꯥ ꯌꯦꯟꯕ ꯈꯣꯠꯄ ꯂꯩꯕ꯭ꯔꯥ? ꯂꯩꯔꯒꯗꯤ ꯔꯦꯠꯁꯤ ꯀꯃꯥꯏꯅ ꯂꯩꯕꯅꯣ? ꯊꯝꯃꯦ, ꯊꯝꯃꯦ꯫ ꯍꯣꯏ, ꯌꯥꯏ, ꯌꯥꯏ, ꯌꯥꯏ꯫ ꯀꯥꯟꯅ ꯚꯣꯠ ꯊꯥꯗꯕ ꯂꯣꯏꯕꯤꯔꯕ꯭ꯔꯥ? ꯑꯣ, ꯑꯩ ꯂꯣꯏꯖꯔꯦ꯫ ꯑꯣ, ꯍꯥꯏꯗꯤ ꯍꯟꯗꯛꯀꯤ ꯑꯣꯏꯅꯗꯤ ꯁꯤꯒꯤ ꯍꯤꯌꯥꯡꯂꯝ ꯑꯦꯁꯦꯝꯕ꯭ꯂꯤ ꯀꯟꯁꯇꯤꯇ꯭ꯋꯦꯟꯁꯤꯗ ꯀꯔꯝ ꯀꯔꯝꯕ ꯄꯥꯔꯇꯤꯁꯤꯅ ꯁ꯭ꯇꯦꯠ ꯐꯥꯏꯠ ꯇꯧꯅ ꯆꯠꯀꯅꯤ ꯍꯥꯏꯕꯒꯤ ꯑꯥꯁꯥꯗꯤ ꯂꯩ? ꯃꯗꯨ ꯌꯥꯝ ꯊꯤꯅ ꯍꯥꯏꯔꯒꯗꯤ ꯑꯩꯈꯣꯏꯗꯤ BJPꯒꯤ ꯚꯣꯇꯔꯅꯤ꯫ ꯁ꯭ꯇꯦꯠ ꯐꯥꯏꯠꯁꯤ ꯍꯧꯖꯤꯛ ꯐꯥꯎꯕꯒꯤ ꯑꯣꯏꯅꯗꯤ ꯁ꯭ꯇꯦꯠ ꯐꯥꯏꯠꯁꯤ ꯌꯥꯝꯅ ꯑꯩꯈꯣꯏꯅ ꯅꯠꯇ꯭ꯔꯒ ꯀꯣꯡꯒ꯭ꯔꯦꯁꯇ ꯇꯧꯔꯛꯀꯦꯅ ꯂꯩ꯫ ꯑꯗꯣ ꯍꯥꯏꯗꯤ ꯑꯩꯈꯣꯏꯅ ꯀꯣꯏꯅ ꯆꯠꯂꯒ ꯔꯤꯄꯣꯔꯠ ꯁꯨꯝ ꯂꯧꯊꯔꯛꯄ ꯃꯇꯝꯗ, ꯑꯦꯁꯦꯝꯕ꯭ꯂꯤ ꯀꯟꯁꯇꯤꯇ꯭ꯋꯦꯟꯁꯤ ꯑꯌꯥꯝꯕꯅ ꯑꯗꯨꯝ ꯄꯩꯁꯥ ꯌꯦꯟꯕ ꯈꯣꯠꯄ, ꯏꯂꯦꯛꯁꯟꯁꯀ ꯃꯔꯤ ꯂꯩꯅꯅ ꯍꯥꯏꯗꯤ ꯄꯩꯁꯥ ꯌꯦꯟꯕ ꯈꯣꯠꯄꯒꯤ ꯄꯥꯎꯁꯦ ꯇꯥꯖꯩ꯫ ꯑꯗꯣ ꯇꯁꯦꯡꯅ ꯍꯥꯏꯔꯤꯕ ꯍꯤꯌꯥꯡꯂꯝ ꯑꯦꯁꯦꯝꯕ꯭ꯂꯤ ꯀꯟꯁꯇꯤꯇ꯭ꯋꯦꯟꯁꯤꯒꯤ ꯑꯣꯏꯅꯗꯤ ꯄꯩꯁꯥ ꯌꯦꯟꯕ ꯈꯣꯠꯄ ꯀꯃꯥꯏꯅ ꯇꯧꯏ? ꯄꯩꯁꯥꯒꯤꯗꯤ ꯑꯩꯈꯣꯏꯗꯤ ꯊꯣꯏꯗꯣꯛꯅ ꯑꯩꯈꯣꯏ ꯚꯣꯇꯔꯁꯤꯡꯁꯦ ꯄꯩꯁꯥ ꯌꯦꯟꯕꯒꯤ ꯑꯗꯨꯝ ꯃꯃꯤ ꯑꯃ ꯇꯥꯗꯦ꯫ ꯑꯗꯨꯅ ꯃꯣꯏ ꯑꯗꯨꯝ ꯍꯦꯟꯅ ꯊꯋꯥꯏ ꯌꯥꯎꯖꯅ ꯍꯥꯏꯇꯥꯔꯦ꯫ ꯂꯩꯔꯤꯕ ꯃꯥꯏ ꯄꯥꯛꯅꯕ ꯊꯋꯥꯏ ꯍꯥꯞꯆꯔꯒꯀꯣ꯫ ꯄ꯭ꯔꯣꯕ꯭ꯂꯦꯝꯗꯤ ꯑꯩꯈꯣꯏ ꯌꯥꯎꯗꯦꯅ ꯂꯧꯖꯩ ꯏꯁꯥꯃꯛ꯫ ꯑꯩꯈꯣꯏꯅ ꯁꯨꯝ ꯇꯥꯖꯔꯛꯄ ꯃꯇꯝꯗꯅꯦ, ꯍꯥꯏꯗꯤ ꯀꯦꯟꯗꯤꯗꯦꯠ ꯈꯔꯒꯤ ꯍꯥꯏꯇꯥꯔꯦꯀꯣ, ꯀꯦꯟꯗꯤꯗꯦꯠ ꯈꯔꯒꯤ ꯃꯣꯏꯒꯤ ꯍꯥꯏꯕꯒꯤ ꯃꯣꯏꯅ ꯍꯥꯏꯗꯤ ꯑꯣꯐꯔ ꯂꯥꯛꯏ ꯍꯥꯏꯕꯒꯤ ꯄꯥꯎ ꯑꯃ ꯇꯥꯖꯔꯦ꯫ ꯑꯗꯣ ꯀꯃꯥꯏꯅ ꯃꯗꯨ ꯑꯩꯈꯣꯏ ꯍꯤꯌꯥꯡꯂꯝ ꯀꯦꯟꯗ꯭ꯔꯁꯦ ꯑꯩꯈꯣꯏꯒꯤ ꯀꯩꯅꯣꯁꯦ, ꯑꯩꯈꯣꯏ ꯄꯣꯂꯤꯡ 36ꯅ ꯀꯣꯚꯔ ꯇꯧꯕꯅꯤ꯫ ꯑꯩꯈꯣꯏꯒꯤ ꯄ꯭ꯔꯣꯄꯔ ꯂꯥꯡꯃꯩꯗꯣꯡꯗꯗꯤ ꯑꯗꯨꯒꯨꯝꯕꯒꯤ ꯐ꯭ꯂꯦꯛ ꯀꯦꯝꯄꯦꯟ ꯍꯥꯏꯇꯥꯔꯦ, ꯐ꯭ꯂꯦꯛ ꯀꯦꯝꯄꯦꯟꯗ ꯄꯩꯁꯥ ꯄꯤꯒꯅꯤ, ꯑꯣꯔ ꯅꯠꯇ꯭ꯔꯒ ꯐ꯭ꯂꯦꯛꯁꯤ ꯉꯁꯥꯏ ꯑꯩꯈꯣꯏꯒꯤ ꯇꯥꯖꯗꯦ꯫ ꯑꯗꯨꯝꯕ ꯂꯩꯇꯦ꯫ ꯄꯤꯁꯐꯨꯜꯗ ꯑꯩꯈꯣꯏ ꯇꯧꯋꯦ ꯍꯥꯏꯖꯕ ꯇꯥꯔꯦ꯫ ꯆꯟꯃꯥꯏꯕꯝ, thank you so much. ꯃꯈꯥ ꯇꯥꯕ ꯂꯥꯏꯚ ꯀꯃꯦꯟꯇ꯭ꯔꯤꯁꯤ ꯍꯣꯠꯅꯖꯔꯛꯀꯦ꯫ ꯑꯗꯨꯒ ꯑꯩꯈꯣꯏ ꯈꯣꯟꯖꯦꯜꯁꯤꯁꯨ ꯈꯔ ꯁꯦꯡꯅ ꯇꯥꯕ ꯋꯥꯠꯂꯤ ꯍꯥꯏꯇꯥꯔꯦ꯫ ꯃꯗꯨꯅ ꯑꯩꯈꯣꯏꯒꯤ ꯅꯦꯠꯋꯥꯛꯀꯤ ꯄ꯭ꯔꯣꯕ꯭ꯂꯦꯝꯁꯤꯁꯨ ꯑꯩꯈꯣꯏ ꯐꯤꯛꯁ ꯇꯧꯅꯕ ꯍꯣꯠꯅꯁꯤ꯫ ꯑꯗꯣ ꯆꯟꯃꯥꯏꯕꯝ, thank you so much, and video journalist ꯅꯥꯎꯕꯤ꯫ ꯑꯩꯈꯣꯏ ꯍꯧꯖꯤꯛꯁꯦ ꯌꯥꯝ ꯅꯨꯡꯉꯥꯏꯕ ꯇꯥꯡꯀꯛ ꯑꯃ ꯑꯣꯏꯅ ꯑꯩꯈꯣꯏ ꯃꯃꯤ ꯇꯤꯚꯤꯒꯤ ꯕꯦꯇꯜ ꯐꯣꯔ ꯃꯅꯤꯄꯨꯔ 2022ꯁꯤꯒꯤ ꯑꯩꯈꯣꯏꯅ ꯉꯁꯥꯏꯗꯒꯤ ꯈꯟꯅꯖꯔꯛꯄ ꯄꯨꯡ 9ꯗꯒꯤ ꯍꯧꯔꯒ ꯂꯦꯞꯇꯅ ꯄꯣꯜ ꯑꯦꯅꯥꯂꯥꯏꯁꯤꯁ ꯃꯌꯥꯝ ꯑꯃ, ꯂꯥꯏꯚ ꯀꯃꯦꯟꯇꯔꯤ ꯃꯌꯥꯝ ꯑꯃ, ꯑꯗꯨꯒ ꯂꯥꯏꯚ ꯏꯟꯇꯔꯚ꯭ꯌꯨ ꯃꯌꯥꯝ ꯑꯃ, ꯑꯩꯈꯣꯏꯒꯤ ꯀꯦꯟꯗꯤꯗꯦꯠ ꯃꯌꯥꯝ ꯑꯃ ꯏꯟꯇꯔꯚ꯭ꯌꯨ ꯂꯧꯕ, ꯚꯣꯇꯔꯁ ꯃꯌꯥꯝ ꯑꯃ ꯏꯟꯇꯔꯚ꯭ꯌꯨ ꯂꯧꯕ, ꯄꯣꯂꯤꯡ ꯕꯨꯊ ꯃꯌꯥꯝꯗ ꯆꯪꯁꯤꯜꯂꯀꯥꯟꯗ ꯄꯣꯂꯤꯇꯤꯀꯦꯜ ꯄꯥꯔꯇꯤꯒꯤ ꯂꯩꯔꯤꯕ ꯍꯧꯖꯤꯛꯀꯤ ꯀꯔꯦꯟ ꯃꯨꯗ ꯃꯌꯥꯝ ꯑꯃ, ꯍꯣꯠ ꯑꯦꯟ ꯕ꯭ꯔꯦꯀꯤꯡ ꯅ꯭ꯌꯨꯁ ꯃꯌꯥꯝ ꯑꯃ ꯃꯤꯌꯥꯝꯗ ꯊꯝꯅꯕꯒꯤ ꯇꯥꯟꯖꯥ ꯂꯧꯔꯛꯄꯁꯤꯒꯤ ꯃꯈꯥ ꯇꯥꯔꯛꯄ ꯇꯥꯡꯀꯛꯇ ꯍꯧꯖꯤꯛ ꯂꯥꯛꯏꯕꯁꯤ, we are joining with two very special personality of Manipur. ꯑꯍꯥꯟꯕꯗ ꯇꯔꯥꯝꯅ ꯑꯣꯛꯆꯒꯦ ꯑꯃꯁꯨꯡ ꯃꯤꯌꯥꯝꯗ ꯁꯛ ꯇꯥꯛꯆꯒꯦ ꯃꯅꯤꯄꯨꯔꯒꯤ ꯃꯁꯛ ꯅꯥꯏꯕ ꯔꯤꯅꯣꯟ ꯁꯣꯁꯤꯌꯣ ꯄꯣꯂꯤꯇꯤꯀꯦꯜ ꯀꯃꯦꯟꯇꯦꯇꯔ ꯄꯥꯕꯨꯡ ꯄꯣꯠꯁꯪꯕꯝ ꯁꯣꯅꯥꯃꯅꯤ꯫ ꯄꯥꯕꯨꯡꯕꯨ ꯇꯔꯥꯝꯅ ꯑꯣꯛꯆꯔꯤ, ꯏꯀꯥꯏ ꯈꯨꯝꯅꯕ ꯎꯠꯆꯔꯤ꯫ Thank you very much for joining us. ꯊꯥꯒꯠꯆꯔꯤ ꯃꯤꯔꯥꯖ꯫ ꯏꯀꯥꯏ ꯈꯨꯝꯅꯕ ꯎꯠꯆꯔꯤ꯫ ꯂꯣꯏꯅꯅ ꯇꯔꯥꯝꯅ ꯑꯣꯛꯆꯒꯦ ꯃꯅꯤꯄꯨꯔꯒꯤ ꯁꯤꯚꯤꯜ ꯁꯣꯁꯥꯏꯇꯤꯒꯤ ꯂꯤꯗꯔꯁꯤꯡꯒꯤ ꯃꯔꯛꯇꯒꯤ ꯊꯣꯏꯗꯣꯛ ꯍꯦꯟꯗꯣꯛꯅ ꯂꯩꯕꯥꯛꯀꯤ ꯏꯁꯨꯁꯤꯡꯗ ꯑꯆꯧꯕ ꯊꯧꯗꯥꯡ ꯂꯧꯕꯤꯕꯇ ꯅꯠꯇꯅ ꯑꯩꯈꯣꯏꯒꯤ ꯏꯟꯐꯣꯔꯝ ꯁꯤꯇꯤꯖꯦꯟꯁꯤꯡ ꯑꯣꯏꯍꯟꯅꯕ ꯍꯣꯠꯅꯕꯗ ꯂꯩꯕꯥꯛꯀꯤ ꯏꯁꯨ ꯃꯌꯥꯝ ꯑꯃ, ꯗꯥꯏꯚꯔꯁ ꯏꯁꯨꯁꯤꯡ, ꯑꯗꯨꯒ ꯑꯩꯈꯣꯏ ꯃꯥꯡꯗ ꯇꯥꯔꯤꯕ ꯆꯦꯂꯦꯟꯖꯦꯁ ꯃꯌꯥꯝ ꯑꯁꯤ ꯄꯨꯊꯣꯛꯑꯒ ꯃꯤꯌꯥꯝꯗ ꯁꯦꯟꯁꯤꯇꯥꯏꯁ ꯇꯧꯅꯕ ꯍꯣꯠꯅꯕꯗ ꯌꯥꯝ ꯆꯥꯎꯕ ꯊꯧꯗꯥꯡ ꯂꯧꯕꯤꯔꯤꯕ ꯃꯅꯤꯄꯨꯔꯒꯤ ꯑꯄꯨꯟꯕ ꯂꯨꯞ ꯑꯃ ꯑꯣꯏꯔꯤꯕ ꯀꯃꯤꯇꯤ ꯑꯣꯐ ꯁꯤꯚꯤꯜ ꯁꯣꯁꯥꯏꯇꯤꯁ ꯀꯪꯂꯩꯄꯥꯛꯀꯤ ꯄ꯭ꯔꯁꯤꯗꯦꯟꯠ ꯑꯣꯏꯕꯤꯔꯤꯕ, ꯑꯩꯈꯣꯏ ꯀꯣꯀꯣꯃꯤꯒꯤꯁꯨ ꯌꯥꯝ ꯃꯔꯨ ꯑꯣꯏꯕ ꯂꯨꯆꯤꯡꯕ ꯑꯃ ꯑꯣꯏꯕꯤꯔꯤꯕ ꯑꯩꯈꯣꯏꯒꯤ ꯏꯌꯥꯝꯕ ꯇꯥꯃꯣ ꯖꯤꯇꯦꯟꯗ꯭ꯔ ꯅꯦꯉꯣꯝꯕ꯫ ꯇꯥꯃꯣꯕꯨ ꯇꯔꯥꯝꯅ ꯑꯣꯛꯆꯔꯤ, ꯏꯀꯥꯏ ꯈꯨꯝꯅꯕ ꯎꯠꯆꯔꯤ꯫ ꯍꯥꯏꯔꯤꯕ ꯃꯁꯛ ꯅꯥꯏꯕ ꯄꯔꯁꯅꯥꯂꯤꯇꯤ ꯑꯅꯤ ꯑꯁꯤꯅ ꯂꯥꯛꯀꯗꯧꯔꯤꯕ ꯄꯨꯡꯖꯥ, ꯑꯩꯈꯣꯏꯒꯤ ꯃꯤꯀꯨꯞ ꯈꯔ ꯑꯁꯤꯗ ꯌꯥꯝꯅ ꯏꯟꯐꯣꯔꯝ ꯑꯣꯏꯕ, ꯋꯦꯜ ꯑꯥꯔꯇꯤꯀꯨꯂꯦꯇꯦꯗ ꯑꯣꯏꯕ ꯄꯣꯏꯟꯠ ꯃꯌꯥꯝ ꯑꯃ ꯊꯝꯕꯤꯒꯅꯤ ꯍꯥꯏꯕꯒꯤ ꯊꯥꯖꯕꯗꯨ ꯊꯝꯖꯔꯤ꯫ ꯑꯩꯈꯣꯏ ꯍꯧꯖꯤꯛꯁꯤ ꯑꯩ ꯑꯍꯥꯟꯕꯁꯦ ꯄꯥꯕꯨꯡ ꯁꯣꯅꯥꯃꯅꯤꯗ ꯂꯥꯛꯆꯒꯦ꯫ ꯄꯥꯕꯨꯡꯒ ꯑꯩ ꯀꯦꯟꯗ꯭ꯔ ꯈꯔꯒꯤ ꯄꯣꯜ ꯑꯦꯅꯥꯂꯥꯏꯁꯤꯁ ꯑꯣꯏꯅ ꯇꯧꯅꯕꯒꯤ ꯇꯥꯡꯀꯛꯁꯤ ꯂꯧꯖꯒꯦ꯫ ꯄꯥꯕꯨꯡ, ꯑꯩꯈꯣꯏ ꯆꯥꯎꯔꯥꯛꯄ ꯀꯣꯟꯁꯇꯤꯇ꯭ꯋꯦꯟꯁꯤꯁꯤꯡ ꯑꯁꯤ ꯑꯩꯈꯣꯏ ꯈꯔ ꯃꯈꯩꯗꯤ ꯅꯩꯅꯕ, ꯗꯤꯁꯇ꯭ꯔꯤꯛ ꯋꯥꯏꯁ ꯑꯣꯏꯅ ꯅꯩꯅꯕꯗꯤ ꯑꯩꯈꯣꯏ ꯂꯣꯏꯁꯤꯟꯖꯔꯦ, ꯑꯗꯨꯕꯨ ꯀꯦꯟꯗ꯭ꯔ ꯋꯥꯏꯁ ꯑꯣꯏꯅ ꯅꯩꯅꯕ ꯍꯧꯔꯛꯄꯒꯤ ꯇꯥꯟꯖꯥꯗꯨꯅꯤ꯫ ꯇꯃꯦꯡꯂꯣꯡꯗ ꯀꯦꯟꯗ꯭ꯔ ꯑꯍꯨꯝ, ꯁꯦꯅꯥꯄꯇꯤ ꯀꯦꯟꯗ꯭ꯔ ꯑꯍꯨꯝ, ꯎꯈ꯭ꯔꯨꯜꯗ ꯀꯦꯟꯗ꯭ꯔ ꯑꯍꯨꯝ, ꯑꯗꯨꯒ ꯆꯥꯟꯗꯦꯜꯗ ꯀꯦꯟꯗ꯭ꯔ ꯑꯅꯤ, ꯆꯥꯟꯗꯦꯜ ꯑꯃꯁꯨꯡ ꯇꯦꯡꯅꯧꯄꯜꯗ, ꯑꯗꯨꯒ ꯖꯤꯔꯤꯕꯥꯝꯒꯤ ꯀꯦꯟꯗ꯭ꯔ ꯑꯃ, ꯑꯗꯨꯒ ꯊꯧꯕꯥꯜꯒꯤ ꯑꯣꯏꯅ ꯄꯨꯟꯅ ꯀꯦꯟꯗ꯭ꯔ 10ꯅꯤ꯫ ꯇꯣꯇꯦꯜ 22 ꯑꯦꯁꯦꯝꯕ꯭ꯂꯤ ꯀꯣꯟꯁꯇꯤꯇ꯭ꯋꯦꯟꯁꯤꯅꯤ ꯉꯁꯤ ꯑꯅꯤꯁꯨꯕ ꯇꯥꯡꯀꯛꯀꯤ ꯇꯥꯡ 5ꯁꯤꯗ ꯚꯣꯠ ꯊꯥꯗꯔꯤꯕꯁꯦ꯫ ꯉꯁꯥꯏ ꯑꯌꯨꯛ ꯄꯨꯡ 7ꯇꯒꯤ ꯍꯧꯔꯒ ꯊꯥꯗꯕꯁꯤꯗ ꯑꯩꯈꯣꯏꯅ ꯚꯣꯇꯤꯡꯒꯤ ꯇꯔꯟ ꯑꯥꯎꯠꯁꯤ ꯄꯥꯔꯁꯦꯟꯇꯦꯖ ꯑꯩꯈꯣꯏꯅ ꯏꯂꯦꯛꯁꯟ ꯀꯃꯤꯁꯟꯗꯒꯤ, ꯃꯅꯤꯄꯨꯔꯒꯤ CEOꯗꯒꯤ ꯐꯪꯕꯁꯤ ꯄꯨꯡ 1 ꯐꯥꯎꯕꯗ ꯑꯩꯈꯣꯏ 47.16%ꯒꯤ ꯚꯣꯇꯤꯡ ꯇꯔꯟ ꯑꯥꯎꯠꯅꯤ, ꯌꯥꯝ ꯅꯦꯝꯃꯤ꯫ ꯄꯥꯕꯨꯡ, ꯍꯧꯖꯤꯛꯁꯤ ꯑꯩꯈꯣꯏ ꯂꯤꯂꯣꯡ ꯑꯦꯁꯦꯝꯕ꯭ꯂꯤ ꯀꯣꯟꯁꯇꯤꯇ꯭ꯋꯦꯟꯁꯤ ꯆꯥꯎꯔꯥꯛꯄ ꯅꯩꯅꯈ꯭ꯔꯦ, ꯊꯧꯕꯥꯜ, ꯋꯥꯡꯈꯦꯝ, ꯍꯩꯔꯣꯛ ꯐꯥꯎꯕ ꯌꯧꯈ꯭ꯔꯦ꯫ ꯅꯥꯎ ꯋꯥꯡꯖꯤꯡ ꯇꯦꯟꯊꯥꯁꯦ, ꯋꯥꯡꯖꯤꯡ ꯇꯦꯟꯊꯥꯁꯦ ꯌꯥꯝ ꯏꯟꯇꯔꯦꯁꯇꯤꯡ ꯑꯣꯏ꯫ ꯃꯔꯝꯗꯤ ꯅꯦꯁꯅꯦꯜ ꯄꯤꯄꯜꯁ ꯄꯥꯔꯇꯤꯒꯤ ꯎꯁꯝ ꯃꯪꯂꯦꯝ, ꯑꯗꯨꯒ ꯍꯧꯖꯤꯛ ꯍꯧꯖꯤꯛꯀꯤ ꯑꯣꯏꯅ ꯚꯥꯔꯇꯤꯌ ꯖꯅꯇꯥ ꯄꯥꯔꯇꯤꯒꯤ ꯁꯤꯇꯤꯡ MLA ꯕꯥꯏ ꯏꯂꯦꯛꯁꯟꯗꯁꯨ ꯀꯥꯈꯤꯕ, ꯑꯗꯨꯒ 2017ꯒꯤ ꯏꯂꯦꯛꯁꯟꯗꯁꯨ ꯀꯥꯈꯤꯕ ꯄꯥꯎꯅꯝ ꯕ꯭ꯔꯣꯖꯦꯟ, ꯑꯗꯨꯒ ꯏꯟꯗꯤꯌꯟ ꯅꯦꯁꯅꯦꯜ ꯀꯣꯡꯒ꯭ꯔꯦꯁꯀꯤ ꯀꯦꯟꯗꯤꯗꯦꯠ ꯍꯥꯟꯅꯒꯤ ꯃꯤꯅꯤꯁꯇꯔ ꯑꯣꯏꯔꯝꯕ ꯃꯣꯏꯔꯥꯡꯊꯦꯝ ꯍꯦꯃꯟꯇ ꯁꯤꯡ꯫ ꯍꯧꯖꯤꯛ ꯏꯟꯇꯔꯦꯁꯇꯤꯡ ꯑꯣꯏꯔꯤꯕꯁꯤ ꯁ꯭ꯔꯤ ꯄꯥꯎꯅꯝ ꯕ꯭ꯔꯣꯖꯦꯟꯁꯦ ꯍꯥꯟꯅ ꯀꯣꯡꯒ꯭ꯔꯦꯁꯀꯤ MLA ꯑꯣꯏꯅ ꯀꯥꯔꯛꯄꯅꯤ, BJPꯗ ꯆꯣꯡꯈ꯭ꯔꯦ꯫ Then BJPꯒꯤ ꯀꯦꯟꯗꯤꯗꯦꯠ ꯑꯣꯏꯈꯤꯕ ꯍꯦꯃꯟꯇ ꯀꯣꯡꯒ꯭ꯔꯦꯁꯇ ꯑꯃꯨꯛ ꯂꯥꯛꯈ꯭ꯔꯦ, ꯕꯥꯏ ꯏꯂꯦꯛꯁꯟꯗ ꯃꯥꯏꯊꯤꯔꯦ꯫ ꯇꯧꯕꯇꯕꯨ ꯍꯥꯏꯔꯤꯕ ꯋꯥꯡꯖꯤꯡ ꯇꯦꯟꯊꯥ ꯑꯦꯁꯦꯝꯕ꯭ꯂꯤ ꯀꯣꯟꯁꯇꯤꯇ꯭ꯋꯦꯟꯁꯤ ꯑꯁꯤꯒꯤ ꯌꯥꯝ ꯃꯔꯨꯑꯣꯏꯕ ꯄꯣꯂꯤꯇꯤꯀꯦꯜ ꯄꯥꯔꯁꯣꯅꯥꯂꯤꯇꯤ ꯑꯃ ꯑꯣꯏꯔꯤꯕ ꯍꯥꯟꯅꯒꯤ ꯃꯤꯅꯤꯁꯇꯔ, ꯃꯐꯝ ꯑꯁꯤꯒꯤ MLA ꯑꯣꯏꯈꯤꯕ ꯁ꯭ꯔꯤ ꯃꯣꯏꯔꯥꯡꯊꯦꯝ ꯅꯔꯁꯁꯦ ꯍꯧꯖꯤꯛ ꯄ꯭ꯔꯣꯒ꯭ꯔꯦꯁꯤꯚ ꯁꯦꯀꯨꯂꯔ ꯑꯦꯂꯥꯌꯟꯁ ꯍꯥꯏꯗꯅ ꯀꯝꯃꯨꯅꯤꯁ ꯄꯥꯔꯇꯤ ꯑꯃꯁꯨꯡ ꯀꯣꯡꯒ꯭ꯔꯦꯁ ꯄꯥꯔꯇꯤꯒ ꯄꯨꯟꯕ ꯑꯦꯂꯥꯌꯟꯁ ꯑꯃꯈꯛ ꯂꯥꯛꯈꯤꯕꯁꯤꯅ ꯉꯁꯥꯏꯒꯤ CPIꯒꯤ ꯀꯦꯟꯗꯤꯗꯦꯠ ꯃꯌꯥꯝ ꯑꯁꯤꯅ ꯃꯣꯏꯔꯥꯡꯊꯦꯝ ꯍꯦꯃꯟꯇꯗ ꯁꯧꯒꯠꯀꯗ꯭ꯔꯥ ꯍꯥꯏꯕꯒꯤ ꯋꯥꯐꯝ, ꯑꯗꯨꯒ ꯁ꯭ꯔꯤ ꯄꯥꯎꯅꯝ ꯕ꯭ꯔꯣꯖꯦꯟꯁꯤꯁꯨ ꯍꯧꯖꯤꯛ ꯍꯧꯖꯤꯛ ꯁꯤꯇꯤꯡ MLA ꯑꯣꯏꯅ ꯀꯟꯁꯤꯁꯇꯦꯟꯠꯂꯤ ꯚꯣꯠ ꯀꯥꯔꯛꯏꯕ ꯃꯤꯁꯛꯅꯤꯅ ꯃꯍꯥꯛꯀꯤ ꯑꯣꯏꯅꯁꯨ ꯁ꯭ꯇ꯭ꯔꯣꯡ ꯍꯣꯜꯁꯤ ꯌꯥꯝ ꯆꯥꯎꯅ ꯂꯩꯕ꯭ꯔꯥ ꯍꯥꯏꯕꯁꯤꯅꯤ꯫ ꯋꯤꯅꯤꯡ ꯄ꯭ꯔꯣꯁꯄꯦꯛ ꯀꯃꯥꯏ ꯂꯩ, ꯄꯥꯕꯨꯡ? ꯌꯦꯡꯕꯤꯌꯨ, ꯃꯤꯁꯇꯔ ꯅꯔꯥ, ꯃꯥꯁꯦ ꯚꯦꯇꯔꯟ ꯄꯣꯂꯤꯇꯤꯁꯤꯌꯟꯅꯤ, ꯑꯣꯔꯦꯇꯔ, ꯃꯃꯤꯡ ꯂꯩꯕ, and considered to be the honest among the elected members ꯃꯌꯥꯝ ꯑꯃꯗꯤ ꯃꯤꯅꯤꯁꯇꯔꯁꯨ ꯑꯣꯏꯕꯤꯔꯝꯕ, ꯃꯅꯤꯄꯨꯔ ꯃꯄꯥꯟꯗꯁꯨ ꯆꯠꯇꯅ ꯈꯣꯠꯇꯅ ꯃꯅꯤꯄꯨꯔꯒꯤ ꯀꯜꯆꯔꯒꯤ ꯃꯇꯥꯡꯗ ꯁꯟꯗꯣꯛꯄ ꯈꯣꯠꯇꯣꯛꯄꯒꯁꯨ ꯃꯥꯏ ꯃꯃꯤꯡꯁꯦ ꯌꯥꯝꯅ ꯂꯩ, ꯑꯩꯈꯣꯏꯁꯨ ꯎꯕ ꯐꯪꯖꯔꯤ꯫ ꯑꯗꯨꯕꯨ ꯄꯣꯂꯤꯇꯤꯛꯁ ꯍꯥꯏꯕꯁꯤ ꯃꯅꯤꯄꯨꯔꯗ ꯃꯈꯜ ꯃꯈꯜꯒꯤ ꯄꯣꯂꯤꯇꯤꯛꯁꯅꯤ, ꯒꯦꯝꯁꯦ꯫ ꯀꯅꯥꯒꯨꯝꯕꯅ ꯁꯦꯟ ꯊꯨꯝꯗ ꯂꯨꯞꯄꯁꯨ ꯌꯥꯎꯔꯤ, ꯉꯥꯎꯕꯁꯨ ꯌꯥꯎꯏ, ꯃꯗꯨ ꯂꯨꯞꯍꯟꯅꯕ ꯍꯥꯏꯗꯨꯅ ꯁꯤꯟꯕ ꯂꯥꯡ ꯊꯥꯛꯄꯁꯨ ꯌꯥꯎꯏ꯫ ꯑꯆꯨꯝꯕ ꯆꯠꯄꯁꯤ ꯃꯅꯤꯄꯨꯔꯗ ꯔꯥꯖꯅꯤꯇꯤꯗ ꯁꯨꯡꯌꯥ ꯌꯥꯗꯦ꯫ ꯃꯔꯝꯗꯤ ꯑꯆꯨꯝꯕ ꯉꯥꯡꯉꯨꯕꯁꯤꯁꯨ ꯔꯥꯖꯅꯤꯇꯤꯗ ꯁꯨꯡꯌꯥ ꯌꯥꯗꯦ꯫ ꯀꯔꯤꯅꯣ ꯑꯩꯈꯣꯏꯅ ꯇꯥꯜꯂꯤꯕꯁꯤ, ꯀꯔꯤꯅꯣ ꯑꯦꯝ ꯑꯦꯟ ꯑꯣꯕꯖꯦꯛꯇꯤꯚꯁꯤ ꯑꯩꯈꯣꯏꯅ ꯁꯨꯝ ꯌꯦꯡꯕ ꯇꯥꯟꯖꯥꯗ, ꯑꯩꯈꯣꯏꯁꯤ ꯔꯥꯖꯅꯤꯇꯤ ꯍꯥꯏꯕ ꯑꯣꯏꯔꯗꯤ ꯂꯩꯉꯥꯛꯁꯦ ꯀꯔꯝꯕ ꯃꯑꯣꯡꯗ ꯑꯩꯈꯣꯏꯅ ꯄꯨꯈꯠꯍꯟꯁꯤꯒꯦ, ꯀꯅꯥꯕꯨ ꯑꯩꯈꯣꯏꯅ ꯃꯇꯤꯛ ꯆꯥꯕ ꯃꯤꯁꯦ ꯄꯨꯈꯠꯍꯜꯂꯒ ꯑꯩꯈꯣꯏꯒꯤꯗꯃꯛꯇ ꯂꯩꯄꯥꯛ ꯁꯦꯝꯕ ꯉꯝꯒꯅꯤ, ꯃꯅꯤꯄꯨꯔꯁꯦ ꯄꯤꯛꯈ꯭ꯔꯕ ꯃꯅꯤꯄꯨꯔꯁꯤꯒꯤ ꯋꯥꯡꯃꯗ ꯂꯩꯕ ꯃꯦꯟꯂꯦꯟꯗ ꯂꯩꯔꯤꯕ 130 ꯀ꯭ꯔꯣꯔꯒꯤ ꯃꯊꯛꯇ ꯂꯩꯔꯤꯕ ꯄꯣꯄꯨꯂꯦꯁꯟꯁꯤ ꯃꯌꯥꯝ, MPs ꯃꯌꯥꯝ 543 ꯃꯊꯛꯇ ꯂꯩꯔꯤꯕ ꯃꯌꯥꯝꯁꯤꯡꯁꯤꯒꯤ ꯊꯦꯡꯅꯅꯕ ꯑꯩꯈꯣꯏꯒꯤꯗꯃꯛꯇ ꯉꯥꯡꯕꯤꯅꯕ, ꯄꯨꯈꯠꯄꯤꯅꯕ ꯍꯥꯏꯕꯁꯤ ꯈꯟꯕꯁꯦ ꯑꯩꯈꯣꯏ ꯄ꯭ꯔꯖꯥꯁꯤꯡꯁꯦ ꯑꯩꯈꯣꯏ ꯈꯟꯗꯦ꯫ ꯀꯔꯤ ꯈꯟꯒꯦ ꯍꯥꯏꯕ, ꯀꯅꯥꯕꯨ ꯈꯟꯒꯦ ꯍꯥꯏꯕꯗ, ꯑꯍꯥꯟꯕꯗ ꯃꯔꯤ ꯃꯇꯥ, ꯑꯩꯕꯨ ꯅꯨꯡꯁꯤꯕ, ꯁꯦꯟ ꯊꯨꯝ ꯈꯔ ꯃꯇꯤꯛ ꯆꯥꯅ ꯄꯥꯏꯕ, ꯚꯣꯠ ꯂꯦꯞꯄꯛꯄ ꯇꯥꯟꯖꯥꯕ ꯇꯥꯔꯕꯗꯤ ꯂꯨꯄꯥ ꯀ꯭ꯔꯣꯔ 10 20 ꯂꯩꯇ꯭ꯔꯦ, ꯅꯪꯕꯨ ꯚꯣꯠ ꯂꯦꯞꯇꯣꯔꯤꯔꯅꯦ ꯍꯥꯏꯅ ꯑꯣꯄꯟꯂꯤ ꯃꯁꯦ ꯍꯥꯏꯅꯔꯦ꯫ ꯚꯣꯠ ꯍꯦꯛ ꯂꯦꯞꯈꯤꯕ ꯇꯥꯟꯖꯥꯗ ꯀ꯭ꯔꯣꯔ 30 40ꯁꯦ ꯄꯨꯗꯅ ꯈꯣꯠꯇꯅ ꯄꯩꯁꯥꯅ ꯌꯥꯏꯕ ꯆꯥꯏꯕ, ꯄꯩꯁꯥꯅ ꯎꯠ ꯆꯥꯏꯕ ꯑꯁꯤꯒꯤ ꯑꯁꯣꯝꯗ ꯆꯠꯂꯦ꯫ ꯑꯗꯨꯅ Doctor Nara, I know him in person, I have a due regard. ꯑꯩ ꯈꯪꯉꯤ ꯃꯥꯄꯨ꯫ ꯑꯗꯨ ꯃꯍꯥꯛꯁꯦ ꯌꯥꯝꯅ ꯆꯝꯕ ꯑꯣꯏꯕ, ꯁꯦꯟ ꯊꯨꯝꯗ ꯀꯌꯥ ꯃꯉꯣꯟꯗ ꯑꯗꯨꯒꯨꯝꯕ ꯀꯩꯗꯧꯅꯨꯡꯗꯁꯨ ꯈꯪꯗꯕ ꯃꯤꯑꯣꯏ ꯑꯃ ꯑꯣꯏꯗꯨꯅ ꯊꯣꯛꯏ꯫ ꯑꯗꯨ ꯃꯥꯒꯤ ꯑꯣꯄꯣꯅꯦꯟ ꯈꯣꯏꯁꯤꯅ ꯈꯔ ꯃꯣꯏꯒꯤ ꯃꯣꯗꯁ ꯑꯣꯄꯔꯦꯟꯗꯥꯏ ꯑꯣꯔ ꯃꯈꯣꯏ ꯆꯠꯅꯕꯤꯁꯦ ꯈꯔ ꯇꯣꯉꯥꯜꯂꯤ꯫ ꯑꯗꯨꯅ ꯃꯁꯤ ꯀꯔꯤ ꯍꯥꯏꯒꯅꯤ? ꯍꯧꯖꯤꯛꯀꯤ ꯏꯔꯥꯡꯗꯗꯤ ꯃꯤꯔꯥ, ꯁꯦꯡꯅ ꯍꯥꯏꯔꯕꯗ, ꯁꯝꯅ ꯍꯥꯏꯔꯒ, ꯏꯔꯣꯏꯁꯦ ꯂꯣꯏꯕ ꯇꯥꯟꯕ ꯇꯥꯟꯖꯥꯗ ꯅꯨꯄꯥ ꯑꯃꯅ ꯏꯔꯣꯏ ꯁꯦꯜꯂꯤ꯫ ꯁꯦꯟꯗ ꯅꯨꯄꯥ ꯑꯃꯅ ꯍꯥꯏꯔꯦ, "ꯅꯪꯒꯤ ꯏꯔꯣꯏꯁꯦ ꯃꯅꯨꯡꯗ ꯑꯩꯒꯤ ꯏꯔꯣꯏ ꯑꯅꯤ ꯑꯍꯨꯝ ꯆꯪꯈ꯭ꯔꯦ, ꯑꯩ ꯑꯃꯨꯛꯇꯪ ꯂꯧꯊꯣꯛꯀꯦ" ꯍꯥꯏꯕꯗ ꯃꯥꯅ, "ꯍꯩ, ꯍꯩ, ꯍꯟꯗꯣꯔꯛꯑꯣ, ꯍꯟꯗꯣꯔꯛꯑꯣ, ꯅꯪ ꯑꯩꯒꯤꯅꯤ, ꯂꯥꯛꯑꯣ, ꯄꯨꯊꯣꯔꯛꯑꯣ, ꯏꯔꯣꯏꯁꯦ ꯌꯥꯗ꯭ꯔꯦ"꯫ ꯑꯗꯨ ꯉꯁꯥꯏꯒꯤ ꯅꯨꯄꯥ, ꯆꯩ ꯄꯥꯏꯕ ꯅꯨꯄꯥꯗꯣ, ꯃꯥꯅ ꯑꯃꯨꯛ ꯂꯥꯎꯕꯗꯤ ꯆꯩꯗ ꯊꯥꯡꯒꯠꯈꯤꯕꯗꯨꯗꯤ ꯏꯔꯣꯏꯗ ꯃꯊꯪ ꯃꯊꯪ ꯅꯥꯏꯅ ꯇꯣꯉꯥꯟ ꯇꯣꯉꯥꯟꯅ ꯍꯥꯏꯗꯣꯔꯤ꯫ ꯍꯥꯏꯕ ꯑꯔꯊꯗꯤ ꯁꯦꯟꯖꯥꯎ ꯄꯥꯏꯕ, ꯁꯛꯇꯤ ꯄꯥꯏꯕ, ꯑꯐꯕꯗ ꯅꯠꯇꯕ ꯁꯛꯇꯤ, ꯐꯠꯇꯕ ꯂꯝꯕꯤꯗ ꯁꯛꯇꯤ ꯄꯥꯏꯕ, ꯃꯍꯥꯁꯛꯇꯤ ꯄꯥꯏꯕ ꯐꯠꯇꯕ ꯂꯝꯕꯤꯗ ꯃꯥꯒꯤ ꯋꯥꯔꯀꯔ ꯃꯌꯥꯝ, ꯀꯔꯤ ꯍꯥꯏꯅꯤ, ꯑꯩꯈꯣꯏꯒꯤ ꯃꯤꯕꯨ ꯄꯨꯜꯂꯒ ꯄꯨꯔꯛꯄ ꯉꯝꯕ, ꯃꯤꯕꯨ ꯁꯣꯝꯒꯠꯄ ꯉꯝꯕ, ꯃꯤꯕꯨ ꯀꯔꯤ ꯍꯥꯏꯅꯤ, ꯌꯦꯠꯄ ꯈꯣꯠꯄ ꯉꯝꯕ, ꯑꯑꯣꯠꯄ ꯇꯧꯕ ꯉꯝꯕ, ꯑꯗꯨ ꯉꯥꯛꯇ ꯑꯣꯏꯅ ꯔꯥꯖꯅꯤꯇꯤꯁꯤ ꯇꯧꯔꯦ꯫ ꯗꯣꯛꯇꯔ ꯅꯔꯒꯤꯗꯤ ꯑꯗꯨꯒꯨꯝꯕ ꯃꯤꯁꯦ ꯀꯌꯥ ꯌꯥꯎꯒꯗꯕ ꯃꯥꯟꯗꯦ꯫ ꯑꯩꯈꯣꯏ ꯄꯥꯕꯨꯡ ꯃꯇꯥꯡꯁꯤꯗ ꯑꯩ ꯁꯦꯡꯗꯣꯛꯆꯅꯤꯡꯕ ꯑꯃꯅ, ꯗꯣꯛꯇꯔ ꯅꯔꯖꯁꯦ ꯚꯣꯠ ꯂꯦꯞꯇꯦ ꯋꯥꯡꯖꯤꯡ ꯇꯦꯟꯊꯥꯗ꯫ ꯑꯗꯣ ꯃꯈꯣꯏ ꯀꯝꯃꯨꯅꯤꯁ꯭ꯠ ꯄꯥꯔꯇꯤꯅ ꯑꯩꯈꯣꯏ ꯀꯣꯡꯒ꯭ꯔꯦꯁ ꯄꯥꯔꯇꯤꯁꯤꯗ ꯁꯄꯣꯔꯠ ꯇꯧꯋꯦ꯫ ꯑꯗꯨꯅ ꯃꯁꯤꯒꯤ ꯐꯦꯛꯇꯔ ꯑꯃ ꯂꯥꯛꯀꯗ꯭ꯔꯥ ꯍꯥꯏꯕꯒꯤ ꯀꯣꯏꯁꯟꯗꯨꯅꯤ꯫ ꯑꯃꯅ ꯁꯤꯇꯤꯡ MLA꯫ ꯐꯦꯛꯇꯔꯔꯣ? Yes, yes. ꯐꯦꯛꯇꯔꯁꯦ ꯁꯦꯡꯅ ꯍꯥꯏꯖꯔꯕꯗꯅꯦ, ꯍꯥꯏꯗꯤ ꯏꯚꯟ ꯀꯝꯃꯨꯅꯤꯁ꯭ꯠ, ꯁꯣꯔꯤ, ꯂꯦꯐꯇꯤꯁ꯭ꯠꯀꯤ ꯃꯣꯏꯒꯤ MP ꯑꯁꯤ ꯍꯧꯖꯤꯛ ꯀꯪꯒ꯭ꯔꯦꯁꯁꯨ ꯄꯨꯜꯂꯒ ꯂꯥꯏꯛ ꯃꯥꯏꯟꯗꯦꯗ ꯃꯣꯏꯅ ꯄꯨꯜꯂꯤꯕꯁꯦ꯫ ꯑꯩꯒꯤ ꯅꯣꯂꯦꯖ ꯈꯔ ꯁꯣꯟꯈ꯭ꯔꯦ, ꯑꯩ ꯗꯣꯛꯇꯔ ꯅꯔꯖꯁꯦ ꯂꯦꯞꯄꯅꯤ ꯈꯜꯂꯣꯕ꯫ I am sorry, I beg apology to everybody. ꯑꯗꯨ ꯂꯦꯐꯇꯤꯁ꯭ꯠ ꯄꯥꯔꯇꯤꯗꯒꯤ ꯃꯣꯏ ꯃꯉꯥ ꯇꯔꯨꯛ ꯒ꯭ꯔꯨꯞꯇꯒꯤ MLA ꯀꯥꯔꯛꯀꯗꯕꯁꯦ ꯑꯩ ꯁꯨꯝ ꯌꯦꯡꯕꯗ chances is very bleak, ꯈꯔ ꯋꯥꯅ ꯊꯣꯛꯀꯅꯤ꯫ ꯃꯔꯝꯗꯤ ꯃꯣꯏꯗꯤ ꯆꯨꯝꯅ ꯆꯠꯄ, ꯃꯣꯏꯗꯤ ꯁꯦꯟꯖꯥ ꯊꯨꯝꯖꯥꯁꯦ ꯀꯌꯥ ꯃꯣꯏ ꯑꯩꯈꯣꯏꯒꯤ ꯆꯥꯏꯕ ꯈꯣꯠꯄ ꯑꯃ ꯑꯃꯗ ꯄꯤꯊꯣꯛ ꯄꯤꯁꯤꯟ ꯇꯧꯕꯁꯦ ꯀꯝꯃꯨꯅꯤꯁ꯭ꯠꯀꯤ ꯃꯣꯏ ꯄ꯭ꯔꯤꯟꯁꯤꯄꯜꯗ ꯌꯥꯎꯗꯦ꯫ ꯑꯗꯨ ꯃꯅꯤꯄꯨꯔꯗ ꯄ꯭ꯔꯤꯟꯁꯤꯄꯜ ꯑꯃꯈꯛꯇꯪꯗꯤ ꯊꯣꯛꯈ꯭ꯔꯦ꯫ MLA ꯑꯣꯏꯔꯝꯃꯒ ꯀꯝꯃꯨꯅꯤꯁ꯭ꯠꯇ ꯀꯥꯔꯒ ꯑꯦꯒ꯭ꯔꯤꯀꯜꯆꯔ ꯃꯤꯅꯤꯁꯇꯔ ꯀꯔꯤ ꯀꯔꯤ ꯑꯣꯏꯔꯝꯃꯤ꯫ ꯑꯩꯒꯤ ꯃꯔꯨꯞꯁꯤꯡ ꯑꯃ ꯑꯀꯣꯟꯕꯗꯃꯛ ꯀꯝꯃꯨꯅꯤꯁ꯭ꯠ ꯄꯥꯔꯇꯤ ꯊꯥꯗꯣꯛ ꯑꯇꯩ ꯑꯇꯣꯞꯄꯗ ꯆꯣꯡꯁꯤꯟꯈꯤ꯫ ꯍꯧꯖꯤꯛꯁꯨ ꯃꯥ ꯚꯣꯠ ꯂꯦꯞꯄꯤ꯫ ꯅꯠꯇ꯭ꯔꯗꯤ 99.99ꯁꯦ ꯀꯝꯃꯨꯅꯤꯁ꯭ꯠꯀꯤ ꯃꯣꯏ ꯄ꯭ꯔꯤꯟꯁꯤꯄꯜꯗ ꯃꯣꯏ ꯄꯥꯔꯇꯤ ꯑꯃꯨꯛ ꯆꯪꯈ꯭ꯔꯕꯗꯤ ꯃꯣꯏ ꯆꯣꯡꯊꯣꯛꯄꯁꯦ ꯃꯣꯏ ꯀꯌꯥ ꯇꯧꯗꯦ꯫ ꯑꯗꯨ ꯃꯣꯏꯒꯤ ꯄ꯭ꯔꯣꯕꯦꯕꯜ ꯋꯤꯅꯤꯡ ꯀꯦꯟꯗꯤꯗꯦꯠꯁꯦ ꯑꯩꯅ ꯁꯨꯝ ꯌꯦꯡꯖꯕꯗ ꯑꯩꯕꯨ ꯉꯥꯛꯄꯤꯒꯅꯤ, ꯑꯩꯈꯣꯏ ꯂꯦꯐꯇꯤꯁ꯭ꯠ ꯄꯥꯔꯇꯤ ꯃꯌꯥꯝ ꯄꯨꯝꯅꯃꯛ ꯑꯩ ꯍꯧꯖꯤꯛ ꯐꯥꯎꯗꯤ ꯀꯌꯥ ꯊꯣꯏꯗꯣꯛꯄ ꯑꯩꯒꯤ ꯅꯣꯂꯦꯖꯇ ꯄꯨꯟꯅ CPIꯒꯤ ꯀꯦꯟꯗꯤꯗꯦꯠ ꯑꯅꯤ ꯊꯥꯗꯣꯛꯑꯦ, ꯀꯛꯆꯤꯡ ꯑꯃꯁꯨꯡ ꯈꯨꯔꯥꯏꯗ꯫ ꯑꯗꯣ ꯈꯨꯔꯥꯏꯒꯤꯁꯤꯗꯤ ꯀꯪꯒ꯭ꯔꯦꯁ ꯑꯃꯁꯨꯡ CPIꯒꯤ ꯀꯃꯟ ꯀꯦꯟꯗꯤꯗꯦꯠꯅꯤ, ꯑꯗꯨꯒ ꯀꯛꯆꯤꯡꯒꯤꯁꯤꯗꯤ ꯀꯣꯡꯒ꯭ꯔꯦꯁꯁꯨ ꯃꯤꯈꯜꯁꯤ ꯊꯦꯡꯅꯔꯤ꯫ ꯄꯥꯕꯨꯡ, ꯑꯅꯤꯁꯤꯒꯤ ꯃꯅꯨꯡꯗ ꯀꯥꯔꯛꯄ ꯌꯥꯕꯒꯤ ꯆꯥꯟꯁꯁꯤ ꯀꯝꯃꯨꯅꯤꯁ꯭ꯠꯀꯤꯁꯤ ꯂꯩꯌꯦꯅ ꯎꯕ꯭ꯔꯥ? ꯍꯩ, ꯃꯁꯤ ꯀꯪꯒ꯭ꯔꯦꯁꯀ ꯀꯝꯃꯨꯅꯤꯁ꯭ꯠꯀ ꯄꯨꯜꯂꯗꯤ ꯈꯔꯗꯤ ꯑꯃꯇꯪꯗꯒꯤ ꯑꯥꯁꯥ ꯇꯧꯕ ꯌꯥꯏ꯫ ꯑꯣꯀꯦ, ꯑꯣꯀꯦ, ꯄꯥꯕꯨꯡ꯫ ꯃꯈꯥ ꯇꯥꯔꯛꯄꯗ ꯄꯥꯕꯨꯡ ꯌꯥꯝ ꯇꯦꯟꯅ ꯂꯥꯛꯆꯒꯦ꯫ ꯑꯩ ꯃꯗꯨ ꯀꯔꯤꯗ ꯆꯠꯇ꯭ꯔꯤꯉꯩꯗ, ꯑꯩꯈꯣꯏ ꯇꯥꯃꯣ ꯖꯤꯇꯦꯟꯗ꯭ꯔꯗ ꯆꯠꯇ꯭ꯔꯤꯉꯩꯗ ꯋꯥꯒꯕꯥꯏꯒꯤꯁꯤ ꯑꯝꯇꯪ ꯂꯣꯏꯁꯤꯟꯖꯍꯧꯒꯦ꯫ ꯁꯣꯔꯤ, ꯁꯣꯔꯤ, ꯈꯥꯡꯉꯕꯣꯛ ꯑꯦꯁꯦꯝꯕ꯭ꯂꯤ ꯀꯣꯟꯁꯇꯤꯇ꯭ꯋꯦꯟꯁꯤ 35ꯅꯤ꯫ ꯈꯥꯡꯉꯕꯣꯛ ꯑꯦꯁꯦꯝꯕ꯭ꯂꯤ ꯀꯣꯟꯁꯇꯤꯇ꯭ꯋꯦꯟꯁꯤꯁꯤ ꯀꯦꯟꯗꯤꯗꯦꯠ ꯑꯍꯨꯝꯅ ꯃꯤꯈꯜ ꯊꯦꯡꯅꯔꯤ꯫ ꯀꯦꯟꯗꯤꯗꯦꯠ ꯑꯍꯨꯝꯁꯤꯒꯤ ꯃꯅꯨꯡꯗ ꯅꯝꯕꯔ 1 ꯁ꯭ꯔꯤ ꯈꯨꯟꯗ꯭ꯔꯥꯛꯄꯝ ꯃꯦꯟꯖꯣꯔꯁꯦ ꯚꯥꯔꯇꯤꯌ ꯖꯅꯇꯥ ꯄꯥꯔꯇꯤꯒꯤ ꯀꯦꯟꯗꯤꯗꯦꯠꯅꯤ꯫ ꯈꯨꯟꯗ꯭ꯔꯥꯛꯄꯝ ꯃꯦꯟꯖꯣꯔꯁꯦ ꯃꯌꯥꯝꯅ ꯊꯣꯏꯗꯣꯛꯅ ꯈꯪꯅꯕ ꯏꯖꯨꯀꯦꯁꯅꯤꯁ ꯑꯃꯅꯤ꯫ ꯃꯥ KM blooming school ꯍꯥꯏꯗꯅ ꯌꯥꯝ ꯃꯁꯛ ꯅꯥꯏꯕ ꯁ꯭ꯀꯨꯜ ꯑꯃꯈꯛ ꯂꯩꯔꯤꯕꯁꯤꯒꯤ ꯐꯥꯎꯟꯗꯔ ꯄ꯭ꯔꯤꯟꯁꯤꯄꯥꯜ ꯑꯣꯏꯕꯤꯔꯝꯕꯅꯤ꯫ ꯑꯗꯨꯒ ꯁ꯭ꯔꯤ ꯁꯨꯔꯖꯀꯨꯃꯥꯔ ꯑꯣꯀ꯭ꯔꯝ ꯍꯥꯏꯕꯁꯤꯅ ꯏꯟꯗꯤꯌꯟ ꯅꯦꯁꯅꯦꯜ ꯀꯣꯡꯒ꯭ꯔꯦꯁꯀꯤ ꯍꯧꯖꯤꯛ ꯍꯧꯖꯤꯛ ꯁꯤꯇꯤꯡ MLA ꯑꯣꯏꯔꯤꯕꯅꯤ꯫ ꯃꯍꯥꯛꯁꯤ ꯃꯅꯤꯄꯨꯔꯒꯤ ꯍꯥꯟꯅꯒꯤ ꯆꯍꯤ 15 ꯆꯤꯐ ꯃꯤꯅꯤꯁꯇꯔ ꯑꯣꯏꯕꯤꯔꯝꯕ ꯁ꯭ꯔꯤ ꯑꯣꯀ꯭ꯔꯝ ꯏꯕꯣꯝꯕꯤꯒꯤ ꯃꯆꯥꯅꯨꯄꯥꯅꯤ꯫ ꯑꯗꯨꯒ ꯑꯍꯨꯝꯁꯨꯕꯗ ꯊꯣꯛꯆꯣꯝ ꯖꯥꯗꯨꯃꯅꯤ ꯁꯤꯡ ꯃꯤꯈꯜ ꯊꯦꯡꯅꯔꯤ꯫ ꯃꯃꯥꯡꯒꯤ 2017ꯒꯤ ꯏꯂꯦꯛꯁꯟꯗ BJPꯒꯤ ꯇꯤꯀꯦꯠ ꯐꯪꯉꯀꯥꯟꯗ ꯃꯤꯈꯜ ꯊꯦꯡꯅꯈꯤꯕ ꯃꯤꯁꯛꯅꯤ꯫ ꯍꯥꯏꯔꯤꯕ ꯇ꯭ꯔꯥꯏꯡꯒꯨꯂꯔ ꯐꯥꯏꯠꯁꯤꯗ ꯋꯤꯅꯤꯡ ꯄ꯭ꯔꯣꯁꯄꯦꯛꯁꯤ ꯀꯃꯥꯏꯅ ꯄꯥꯕꯨꯡ ꯌꯦꯡꯕꯤ? ꯋꯤꯅꯤꯡ ꯄꯔꯄꯁꯁꯦ ꯑꯩꯅꯁꯨ ꯈꯟꯕꯗ ꯍꯟꯗꯛꯀꯤꯗꯤ ꯀꯪꯒ꯭ꯔꯦꯁꯀꯤ ꯀꯦꯟꯗꯤꯗꯦꯠꯁꯤꯅ ꯀꯥꯒꯗ꯭ꯔꯥ ꯍꯥꯏꯕꯒꯤ ꯑꯩꯒꯤ ꯄꯔꯁꯣꯅꯦꯜ ꯑꯩ ꯑꯣꯄꯤꯅꯤꯌꯟꯅꯤ꯫ ꯃꯁꯤ ꯄꯥꯔꯇꯤꯀꯨꯂꯔꯂꯤ this ꯑꯩꯈꯣꯏꯒꯤ ꯃꯁꯤꯒꯤ ꯑꯦꯁꯦꯝꯕ꯭ꯂꯤ ꯁꯦꯒꯃꯦꯟꯠꯁꯤꯒ, ꯃꯔꯝꯗꯤ ꯃꯤꯁꯇꯔ ꯏꯕꯣꯕꯤ ꯑꯦꯟ ꯑꯃꯗꯤ ꯃꯥꯒꯤ ꯃꯆꯥꯅꯨꯄꯥ ꯍꯥꯟꯅꯁꯨ MLA ꯑꯣꯏꯕꯤꯔꯝꯃꯤ, ꯍꯧꯖꯤꯛꯁꯨ ꯑꯣꯏꯔꯤ꯫ ꯃꯈꯣꯏꯁꯤꯒꯤ, ꯃꯈꯣꯏ ꯀꯔꯤ ꯍꯥꯏꯅꯤ, ꯃꯈꯣꯏꯒꯤ ꯐꯤꯜꯁꯦ ꯌꯥꯝꯅ ꯐꯖꯅ ꯂꯩꯒꯨꯝ ꯇꯧꯏ꯫ And three time chief minister ꯑꯣꯏꯔꯝꯕ ꯃꯤ ꯍꯥꯏꯕꯁꯤ ꯆꯨꯝꯅ ꯑꯩꯈꯣꯏ ꯂꯧꯕ ꯌꯥꯗꯦ, ꯂꯥꯏꯅ ꯂꯧꯕ ꯌꯥꯗꯦ꯫ ꯑꯗꯨ ꯃꯈꯣꯏꯒꯤ ꯐꯤꯜ ꯄꯥꯔꯇꯤꯀꯨꯂꯔꯂꯤ ꯊꯧꯕꯥꯜ area, Kakching, in and around Kakching area ꯁ꯭ꯋꯥꯏꯗ ꯂꯩꯕ ꯄꯨꯝꯅꯃꯛꯁꯦ ꯏꯕꯣꯕꯤ ꯁꯥꯍꯕꯀꯤ ꯃꯍꯥꯛꯀꯤ ꯏꯟꯐ꯭ꯂꯨꯌꯦꯟꯁ, ꯃꯥꯒꯤ, ꯃꯥꯅ ꯍꯥꯏꯕꯗ ꯇꯥꯒꯗꯕ, particularly after the Lilong areas and ꯋꯥꯕꯒꯥꯏ ꯑꯃ ꯑꯃ ꯂꯩꯕ ꯈꯣꯠꯄꯒꯁꯦ ꯃꯥꯒꯤ ꯋꯥꯔꯤꯁꯦ ꯈꯔ ꯁꯣꯏꯗꯅ ꯈꯔꯗꯤ ꯂꯧꯒꯅꯤ꯫ ꯑꯣꯀꯦ, ꯑꯣꯀꯦ, ꯄꯥꯕꯨꯡ꯫ Thank you so much. ꯌꯥꯝ ꯐꯖꯅ ꯑꯩꯒꯤ ꯄꯥꯕꯨꯡꯒꯤ ꯑꯣꯕꯖꯔꯕꯦꯁꯟ ꯑꯗꯨꯒ ꯄꯣꯜ ꯑꯦꯅꯥꯂꯥꯏꯁꯤꯁ ꯇꯧꯕꯤ꯫ ꯇꯥꯖꯕꯗ ꯌꯥꯝ ꯅꯨꯡꯉꯥꯏ꯫ ꯃꯊꯪꯁꯦ ꯑꯩ ꯇꯥꯃꯣ ꯖꯤꯇꯦꯟꯗ꯭ꯔꯗ ꯂꯥꯛꯆꯒꯦ꯫ ꯇꯥꯃꯣ, ꯍꯧꯖꯤꯛꯁꯤ ꯀꯣꯀꯣꯃꯤꯅ ꯍꯥꯏꯇꯥꯔꯦ, ꯃꯅꯤꯄꯨꯔꯒꯤ ꯃꯄꯨꯡ ꯑꯣꯏꯕ ꯁꯤꯚꯤꯜ ꯁꯣꯁꯥꯏꯇꯤ ꯑꯣꯔꯒꯅꯥꯏꯖꯦꯁꯟ ꯃꯌꯥꯝꯒꯤ ꯑꯄꯨꯟꯕ ꯂꯨꯞ ꯑꯃ ꯑꯣꯏꯔꯤꯕ ꯀꯣꯀꯣꯃꯤꯅ ꯍꯟꯗꯛ ꯏꯂꯦꯛꯁꯟꯒꯤ ꯑꯦꯖꯦꯟꯗꯥ ꯑꯃ ꯑꯣꯏꯅ ꯊꯝꯕꯁꯤ ꯃꯅꯤꯄꯨꯔꯒꯤ ꯁ꯭ꯄꯦꯁꯦꯜ ꯑꯣꯇꯣꯅꯣꯃꯤꯒꯤ ꯃꯇꯥꯡꯁꯤꯅꯤ꯫ ꯁ꯭ꯄꯦꯁꯦꯜ ꯁ꯭ꯇꯦꯇꯁ ꯍꯥꯏꯗꯅꯗꯤ ꯍꯥꯏ, ꯑꯗꯨꯕꯨ ꯃꯌꯥꯝꯗ ꯈꯔ ꯍꯦꯟꯅ ꯚꯥꯞ ꯇꯥꯍꯟꯖꯅꯕꯒꯤꯗꯃꯛ ꯑꯩ ꯁ꯭ꯄꯦꯁꯦꯜ ꯑꯣꯇꯣꯅꯣꯃꯤꯒꯤ ꯋꯥꯐꯝꯁꯤ ꯄꯨꯈꯠꯆꯔꯛꯄꯅꯤ꯫ ꯇꯧꯕꯇꯕꯨ ꯑꯩꯅ ꯑꯦꯖ ꯑꯦ ꯃꯦꯗꯤꯌꯥ ꯄꯔꯁꯟ ꯑꯃ ꯑꯣꯏꯅ ꯃꯃꯤ TVꯒꯤ ꯄ꯭ꯂꯦꯠꯐꯣꯝꯁꯤꯒꯤ ꯈꯨꯠꯊꯥꯡꯗ ꯃꯅꯤꯄꯨꯔ ꯗꯥꯏꯂꯣꯒꯀꯤ ꯄ꯭ꯔꯣꯒ꯭ꯔꯥꯝ ꯑꯃꯁꯨꯡ ꯑꯦꯛꯁꯀ꯭ꯂꯨꯁꯤꯚ ꯏꯟꯇꯔꯚ꯭ꯌꯨ ꯀꯌꯥꯒꯤ ꯈꯨꯠꯊꯥꯡꯗ ꯍꯥꯏꯇꯥꯔꯦ, ꯃꯅꯤꯄꯨꯔꯒꯤ ꯄꯣꯂꯤꯇꯤꯀꯦꯜ ꯄꯥꯔꯇꯤ NPF ꯌꯥꯎꯅ, NPF, BJP, NPP, Congress party, Janata Dal United ꯍꯥꯏꯔꯤꯕ ꯄꯣꯂꯤꯇꯤꯀꯦꯜ ꯄꯥꯔꯇꯤ ꯃꯌꯥꯝꯁꯤꯒꯤ ꯅꯦꯁꯅꯦꯜ ꯂꯤꯗꯔꯁꯤꯡ ꯌꯥꯎꯅ, ꯑꯗꯨꯒ ꯁ꯭ꯇꯦꯠꯀꯤ ꯂꯤꯗꯔꯁꯤꯡꯗ ꯀꯣꯏꯁꯟꯁꯤ ꯂꯣꯏꯅ ꯍꯪꯖꯔꯦ, ꯀꯣꯀꯣꯃꯤꯒꯤ ꯁ꯭ꯄꯦꯁꯦꯜ ꯑꯣꯇꯣꯅꯣꯃꯤꯒꯤ ꯗꯤꯃꯥꯟꯁꯦ꯫ ꯂꯥꯏꯕꯛ ꯊꯤꯕꯗꯤ ꯃꯁꯤ ꯏꯂꯦꯛꯁꯟ ꯑꯦꯖꯦꯟꯗꯥ ꯑꯃ ꯑꯣꯏꯅ TVꯒꯤ ꯑꯩꯈꯣꯏꯒꯤ ꯇꯤꯚꯤꯒꯤ ꯅ꯭ꯌꯨꯁ ꯍꯥꯏꯇꯥꯔꯦ, ꯂꯣꯀꯦꯜ ꯇꯤꯚꯤꯒꯤ ꯅ꯭ꯌꯨꯁ ꯑꯃꯁꯨꯡ ꯂꯣꯀꯦꯜ ꯄꯦꯄꯔꯁꯤꯡꯒꯤ ꯈꯨꯠꯊꯥꯡꯗ ꯀꯌꯥꯔꯛ ꯍꯟꯅ ꯀꯣꯀꯣꯃꯤꯒꯤ ꯃꯥꯏꯀꯩꯗꯒꯤ ꯏꯂꯦꯛꯁꯟ ꯑꯦꯖꯦꯟꯗꯥ ꯑꯣꯏꯅ ꯃꯥꯡꯗ ꯊꯝꯃꯒꯗꯤ ꯄꯨꯊꯣꯛꯈ꯭ꯔꯦ꯫ ꯃꯅꯤꯄꯨꯔꯒꯤ ꯃꯄꯨꯡ ꯑꯣꯏꯕ ꯁꯤꯚꯤꯜ ꯁꯣꯁꯥꯏꯇꯤ ꯑꯣꯔꯒꯅꯥꯏꯖꯦꯁꯟ ꯃꯌꯥꯝꯅ ꯄꯨꯊꯣꯛꯏꯕ ꯌꯥꯝ ꯃꯔꯨ ꯑꯣꯏꯕ ꯏꯁꯨꯁꯤ ꯑꯩꯅ ꯀ꯭ꯋꯦꯁꯆꯟ ꯇꯧꯖꯕ ꯃꯇꯝꯗꯗꯤ ꯌꯥꯝꯅ ꯋꯦꯜ ꯏꯟꯐꯣꯔꯝ ꯑꯣꯏꯗꯕ ꯍꯥꯏꯕ ꯇꯥꯏ꯫ ꯃꯁꯤꯒꯤ ꯃꯇꯥꯡꯗ ꯀꯔꯤꯁꯨ ꯈꯪꯉꯝꯗꯕ ꯑꯣꯏꯅ ꯑꯌꯥꯝꯕ ꯊꯦꯡꯅꯩ, ꯇꯥꯃꯣ, ꯑꯩꯒꯤ ꯑꯦꯛꯁꯄꯤꯔꯤꯌꯦꯟꯁꯇ꯫ ꯑꯗꯣ ꯃꯁꯤ ꯀꯔꯤꯅꯅꯤ ꯍꯥꯏꯗꯅ ꯈꯟꯕꯤ? ꯑꯗꯨꯒ ꯑꯩꯈꯣꯏꯒꯤ ꯀꯣꯀꯣꯃꯤꯒꯤ ꯁꯥꯏꯠꯇꯒꯤ ꯍꯥꯏꯔꯤꯕ ꯁ꯭ꯄꯦꯁꯦꯜ ꯑꯣꯇꯣꯅꯣꯃꯤꯒꯤ ꯗꯤꯃꯥꯟꯁꯦ ꯀꯌꯥꯃꯨꯛ ꯌꯥꯝ ꯁꯦꯔꯤꯌꯁ ꯑꯣꯏꯅ ꯄꯨꯈꯠꯄꯤꯔꯛꯄꯅꯣ ꯍꯥꯏꯕꯗꯣ꯫ ꯑꯣ, ꯑꯩ ꯑꯍꯥꯟꯕꯗ ꯃꯃꯤ ꯇꯤꯚꯤꯕꯨ ꯌꯦꯡꯕꯤꯔꯤꯕ ꯈꯨꯗꯤꯡ ꯃꯐꯝꯗ ꯏꯀꯥꯏ ꯈꯨꯝꯅꯕ ꯅꯣꯂꯨꯛ ꯆꯨꯞꯄꯁꯨ ꯑꯩ ꯊꯝꯖꯔꯤ꯫ ꯉꯁꯥꯏ ꯇꯣꯉꯥꯟ ꯇꯣꯉꯥꯟꯕ ꯉꯁꯥꯏ ꯄꯨꯡ ꯀꯩꯅꯣꯗꯒꯤ, ꯄꯨꯡ 7ꯇꯒꯤ ꯁꯨꯝ ꯃꯊꯪ ꯃꯊꯪ ꯍꯧꯔꯒ ꯍꯧꯖꯤꯛ ꯐꯥꯎꯕꯗ ꯌꯥꯝ ꯁꯥꯡꯉꯕ ꯃꯇꯝ ꯑꯃꯗ ꯃꯌꯥꯝ ꯇꯣꯉꯥꯟ ꯇꯣꯉꯥꯟꯕ ꯁ꯭ꯄꯤꯀꯔ ꯃꯌꯥꯝ ꯑꯃꯅ ꯋꯥ ꯉꯥꯡꯕꯗꯨ ꯃꯌꯥꯝ ꯑꯩꯈꯣꯏ ꯃꯃꯤ ꯇꯤꯚꯤꯗ ꯃꯌꯥꯝ ꯇꯥꯕꯤꯔꯝꯒꯅꯤ꯫ ꯄꯨꯝꯅꯃꯛꯄꯨ ꯑꯩ ꯏꯀꯥꯏ ꯈꯨꯝꯅꯕ ꯎꯠꯆꯒꯦ꯫ ꯍꯧꯖꯤꯛ ꯑꯩꯈꯣꯏꯒꯤ ꯏꯀꯥꯏ ꯈꯨꯝꯅꯖꯔꯕ ꯃꯤꯔꯥꯖꯅ ꯍꯪꯕꯤꯔꯤꯁꯤ Coordinating Committee of the Manipur Integrity, ꯁꯝꯅ ꯀꯣꯀꯣꯃꯤ ꯍꯥꯏꯕꯁꯤ ꯃꯔꯨ ꯑꯣꯏꯅ ꯃꯅꯤꯄꯨꯔꯗ ꯂꯩꯔꯤꯕ ꯑꯩꯈꯣꯏꯒꯤ ꯚꯦꯂꯤꯗ ꯂꯩꯔꯤꯕ ꯍꯥꯏꯇꯥꯔꯦ, ꯃꯁꯤꯗ ꯂꯩꯔꯤꯕ ꯑꯆꯧ ꯑꯆꯧꯕ ꯑꯣꯔꯒꯅꯥꯏꯖꯦꯁꯟꯁꯤꯡ ꯃꯌꯥꯝꯁꯤꯡꯁꯦ ꯄꯨꯜꯂꯒ ꯁꯦꯝꯕꯅꯦ ꯍꯥꯏꯇꯥꯔꯦ꯫ ꯃꯁꯤꯒꯤ ꯑꯦꯝꯁ ꯑꯦꯟ the object ꯑꯗꯨꯒ ꯃꯥꯒꯤ ꯃꯣꯇꯣꯁꯦ ꯀꯔꯤꯅꯣ ꯍꯥꯏꯕ ꯃꯇꯝꯗ, ꯀꯩꯅꯣ ꯍꯥꯏꯕꯗ ꯑꯩꯈꯣꯏꯒꯤ ꯃꯅꯤꯄꯨꯔꯁꯦ ꯑꯄꯨꯟꯕ ꯕꯣꯗꯤ ꯑꯃ ꯑꯣꯏꯅ ꯂꯩꯔꯒ ꯃꯁꯤꯗ ꯂꯩꯔꯤꯕ ꯇꯣꯉꯥꯟ ꯇꯣꯉꯥꯟꯕ ꯏꯊꯅꯤꯛ ꯒ꯭ꯔꯨꯞ ꯃꯌꯥꯝꯁꯤꯡꯁꯦ ꯃꯁꯤꯒꯤ ꯃꯥꯒꯤ ꯈꯟꯖꯔꯤꯕ ꯃꯥꯒꯤ ꯋꯥꯈꯜꯂꯣꯟ, ꯃꯥꯅ ꯃꯪꯖꯔꯤꯕ ꯃꯪꯂꯥꯟ ꯃꯌꯥꯝꯁꯤꯡꯗꯨ ꯑꯃꯠꯇ ꯑꯣꯏꯅ ꯐꯪꯃꯤꯟꯅꯕ ꯌꯥꯕꯒꯤ ꯋꯥꯈꯜꯂꯣꯟ ꯑꯃꯗ ꯇꯧꯔꯒ ꯁꯦꯝꯈꯤꯕꯅꯤ ꯀꯣꯀꯣꯃꯤꯁꯦ꯫ ꯑꯗꯨꯅ ꯍꯥꯏꯔꯤꯕ ꯀꯣꯀꯣꯃꯤꯁꯤꯅ ꯍꯧꯈꯤꯕ 2020ꯒꯤ ꯗꯤꯁꯦꯝꯕꯔꯒꯤ ꯇꯥꯡ 26ꯇ ꯖꯦꯝ ꯍꯣꯜꯗ ꯑꯆꯧꯕ ꯃꯤꯌꯥꯝꯒꯤ ꯑꯣꯏꯕ ꯄꯕ꯭ꯂꯤꯛ ꯀꯟꯚꯦꯟꯁꯟ ꯑꯃ ꯄꯥꯡꯊꯣꯛꯑ ꯃꯇꯨꯡꯗ ꯃꯅꯤꯄꯨꯔꯗ ꯂꯩꯔꯤꯕ ꯃꯌꯥꯝꯁꯤꯡꯁꯦ ꯑꯩꯈꯣꯏ ꯑꯃꯠꯇ ꯑꯣꯏꯅ ꯄꯨꯟꯁꯤꯟꯅꯕ ꯌꯥꯕꯒꯤ, ꯑꯃꯠꯇ ꯑꯣꯏꯕꯒꯤ ꯗ꯭ꯔꯤꯝ ꯑꯃꯗ ꯍꯥꯏꯔꯒ ꯆꯪꯁꯤꯟꯅꯃꯤꯟꯅ ꯌꯥꯕꯒꯤ ꯂꯝꯕꯤ ꯑꯃ ꯐꯥꯠꯄ ꯍꯧꯖꯈꯤꯕꯅꯤ ꯍꯥꯏꯇꯥꯔꯦ꯫ ꯑꯗꯨꯅ ꯍꯥꯏꯔꯤꯕꯁꯤ ꯃꯔꯨꯑꯣꯏꯅ ꯗꯤꯁꯦꯝꯕꯔꯒꯤ ꯇꯥꯡ 27ꯇ 2022ꯗ ꯃꯇꯝꯗꯨꯗ ꯑꯩꯈꯣꯏꯒꯤ ꯌꯨꯅꯤꯌꯟ ꯍꯣꯝ ꯃꯤꯅꯤꯁꯇꯔ ꯑꯃꯤꯠ ꯁꯥꯍ ꯑꯩꯈꯣꯏ ꯃꯅꯤꯄꯨꯔꯗ ꯂꯥꯛꯈꯤꯕꯅꯤ꯫ ꯃꯗꯨꯒꯤ ꯂꯥꯛꯈꯤꯕꯗꯨꯗ ꯑꯩꯈꯣꯏꯅ ꯄꯤꯁꯤꯟꯖꯈꯤꯕꯅꯤ ꯍꯥꯏꯇꯥꯔꯦ꯫ ꯑꯗꯨꯗ ꯃꯗꯨꯒꯤ ꯋꯥꯔꯤ ꯁꯥꯕ ꯍꯧꯔꯕꯅꯤ꯫ ꯑꯗꯨꯕꯨ ꯃꯔꯨꯑꯣꯏꯅ ꯍꯧꯖꯤꯛ ꯍꯪꯕꯤꯔꯤꯕꯗꯣ ꯃꯅꯤꯄꯨꯔꯗ ꯂꯩꯔꯤꯕ ꯄꯣꯂꯤꯇꯤꯀꯦꯜꯒꯤ ꯊꯤꯡꯀꯔꯁꯤꯡ ꯑꯗꯨꯒ ꯂꯩꯔꯤꯕ ꯄꯣꯂꯤꯇꯤꯀꯦꯜ ꯄꯥꯔꯇꯤꯁꯤꯡꯒꯤ ꯃꯥꯒꯤ ꯑꯩꯈꯣꯏꯒꯤ ꯑꯦꯗꯚꯥꯏꯖꯔ ꯍꯥꯏꯒꯗ꯭ꯔꯥ, ꯃꯈꯣꯏ ꯃꯌꯥꯝꯁꯤꯡꯁꯤꯗꯤ ꯑꯩꯈꯣꯏ ꯀꯣꯀꯣꯃꯤꯅ ꯇꯥꯜꯂꯤꯕ ꯗꯤꯃꯥꯟꯁꯦ ꯃꯈꯣꯏ ꯈꯔꯗꯤ ꯑꯗꯨꯝ ꯈꯪꯉꯝꯃꯅꯤ ꯍꯥꯏ, ꯈꯔ ꯈꯪꯉꯝꯃꯅꯤ, ꯕꯠ ꯇꯧꯕꯇꯕꯨ ꯃꯦꯅꯤꯐꯦꯁꯇꯣꯗ ꯑꯣꯔ ꯅꯠꯇ꯭ꯔꯒ ꯀꯩꯅꯣꯗ ꯃꯣꯏ ꯐꯣꯡꯗꯣꯛꯇꯕꯒꯤ ꯋꯥꯅꯦꯕ꯫ ꯑꯗꯨ ꯑꯩꯈꯣꯏꯅ ꯍꯧꯖꯤꯛ ꯍꯥꯏꯔꯤꯁꯤ ꯃꯅꯤꯄꯨꯔꯗ ꯂꯩꯔꯤꯕ ꯏꯁꯨꯁꯤ ꯌꯥꯝ ꯌꯥꯝꯈ꯭ꯔꯦ꯫ ꯍꯧꯖꯤꯛ ꯏꯁꯨ ꯌꯥꯝ ꯌꯥꯝꯈ꯭ꯔꯦ꯫ ꯏꯁꯨ ꯃꯌꯥꯝꯁꯤꯒꯤ ꯃꯅꯨꯡꯗ ꯈ꯭ꯋꯥꯏ ꯆꯥꯎꯕ ꯏꯁꯨꯗꯤ, ꯀꯣꯔ ꯏꯁꯨꯗꯨ ꯀꯩꯅꯣ ꯍꯥꯏꯗ, ꯀꯅꯥꯒꯨꯝꯕ ꯃꯤꯑꯣꯏ ꯈꯔꯅ, ꯀꯅꯥꯒꯨꯝꯕ ꯃꯤꯑꯣꯏ ꯍꯥꯏꯕꯗꯤ ꯑꯩꯈꯣꯏ ꯏꯔꯩꯄꯥꯛ ꯏꯔꯝꯗꯝꯁꯤꯕꯨ ꯅꯤꯡꯈꯥ ꯇꯝꯕ ꯂꯩꯕꯥꯛ ꯑꯃ ꯑꯣꯏꯍꯟꯒꯅꯤ ꯍꯥꯏꯕꯒꯤꯗ ꯈꯨꯠꯇ ꯈꯨꯠꯂꯥꯏ ꯄꯥꯏꯔꯒ ꯂꯥꯜ ꯍꯧꯕꯒꯤ ꯑꯃꯁꯨ ꯂꯩꯔꯤ ꯍꯥꯏꯇꯥꯔꯦ꯫ ꯁꯤ ꯑꯆꯧꯕ ꯏꯁꯨꯅꯤ ꯍꯥꯏꯇꯥꯔꯦ꯫ ꯃꯁꯤ ꯏꯟꯗꯤꯌꯥ ꯑꯃꯁꯨꯡ ꯃꯅꯤꯄꯨꯔ ꯑꯅꯤꯒꯤ ꯀꯟꯐ꯭ꯂꯤꯛꯅꯤ ꯍꯥꯏꯇꯥꯔꯦ꯫ ꯃꯁꯤ ꯀꯃꯥꯏꯅ ꯇꯧꯗꯅ, how to solve it, ꯀꯃꯥꯏꯅ ꯁꯣꯜꯕ ꯇꯧꯒꯗꯒꯦ ꯍꯥꯏꯕ ꯄꯣꯠꯁꯤ ꯏꯟꯗꯤꯌꯥꯅ ꯀꯌꯥ ꯌꯥꯝꯅ ꯈꯟꯕꯤꯔꯒꯦ, ꯑꯗꯨꯒ ꯀꯩꯅꯣꯅ, ꯑꯩꯈꯣꯏꯒꯤ ꯃꯅꯤꯄꯨꯔꯒꯤ ꯃꯤꯅ ꯀꯌꯥ ꯌꯥꯝꯅ ꯀꯟꯚꯤꯟꯁ ꯇꯧꯔꯒꯦ ꯍꯥꯏꯕꯒꯤ ꯄꯣꯠꯁꯤꯁꯨ, ꯑꯗꯨꯁꯨ ꯑꯔꯨꯕ ꯃꯇꯥꯡ ꯑꯃ ꯑꯣꯏꯔꯦ ꯍꯥꯏꯇꯥꯔꯦ꯫ ꯃꯁꯤꯒꯤ ꯃꯇꯥꯡꯁꯤꯗ ꯃꯔꯨꯑꯣꯏꯅ ꯑꯩꯈꯣꯏꯒꯤ ꯃꯅꯤꯄꯨꯔꯗ ꯂꯩꯔꯤꯕ ꯈꯨꯟꯗꯥꯃꯤꯟꯅꯔꯤꯕ ꯃꯌꯥꯝꯁꯤꯡꯁꯦ, ꯑꯩꯅ ꯈꯟꯕꯗ, ꯁꯕꯖꯦꯛ ꯇꯨ ꯀꯔꯦꯛꯁꯟ, ꯃꯤ ꯐꯨꯔꯨꯞꯁꯤ 34 ꯑꯣꯏꯔꯝꯒꯅꯤ, ꯂꯩꯕꯗꯤ 37, 38 ꯁꯨꯔꯕꯅꯤ꯫ ꯃꯅꯤꯄꯨꯔꯅ, ꯑꯩꯈꯣꯏꯒꯤ ꯒꯚꯔꯟꯃꯦꯟꯠ ꯑꯣꯐ ꯃꯅꯤꯄꯨꯔꯗ ꯁꯛꯈꯪꯕꯁꯤ 34ꯅꯤ꯫ ꯍꯥꯏꯔꯤꯕ ꯏꯊꯅꯤꯛ ꯒ꯭ꯔꯨꯞ ꯃꯌꯥꯝꯁꯤꯡꯁꯦ, ꯁꯤꯅ ꯑꯃꯨꯛ ꯃꯥꯒꯤ ꯃꯥꯒꯤ ꯑꯣꯏꯕ ꯍꯤꯡꯅꯅꯕ ꯍꯣꯠꯅꯔꯛꯄ ꯃꯇꯝꯗ ꯀꯩꯗꯧꯋꯤ ꯍꯥꯏꯕ ꯃꯇꯝꯗ, ꯒ꯭ꯔꯨꯞ ꯈꯔ ꯈꯥꯏꯗꯣꯔꯛꯑꯦꯕ꯫ ꯍꯥꯏꯔꯤꯕ ꯒ꯭ꯔꯨꯞ ꯈꯥꯏꯗꯣꯔꯛꯄꯁꯤꯒꯤ ꯃꯅꯨꯡꯗ ꯃꯩꯇꯩ ꯑꯃꯁꯨꯡ ꯃꯩꯇꯩ ꯄꯥꯉꯜꯒ ꯑꯄꯨꯟꯕ ꯒ꯭ꯔꯨꯞ ꯑꯃ, ꯑꯗꯩ ꯁꯣꯝ ꯅꯥꯀꯟꯗ ꯅꯥꯒꯥ ꯍꯥꯏꯅ ꯈꯪꯅꯕ, ꯑꯗꯨꯒ ꯃꯥꯒꯤ ꯃꯥꯒꯤ ꯅꯣꯃꯦꯟꯀ꯭ꯂꯦꯆꯔꯗ ꯃꯥꯒꯤ ꯑꯝꯕ꯭ꯔꯦꯂꯥ ꯃꯈꯥꯗ ꯐꯨꯔꯨꯞ ꯃꯌꯥꯝ ꯑꯃ ꯄꯨꯟꯁꯤꯜꯂꯛꯄ, ꯁꯣꯝ ꯅꯥꯀꯜ ꯑꯃꯗꯅ ꯑꯃꯨꯛ ꯑꯩꯈꯣꯏꯒꯤ ꯀꯨꯀꯤ ꯍꯥꯏꯅꯕ ꯈꯪꯅꯕ, ꯑꯗꯨꯒꯤ ꯃꯥꯒꯤ ꯒ꯭ꯔꯨꯞꯇ ꯃꯌꯥꯝ ꯄꯨꯟꯁꯤꯜꯂꯒ ꯑꯩꯈꯣꯏꯒꯤ ꯒ꯭ꯔꯨꯞꯁꯤ ꯃꯔꯤ ꯃꯉꯥ, ꯑꯍꯨꯝ ꯃꯔꯤ ꯆꯣꯡꯊꯣꯛꯑꯒ ꯃꯁꯤꯗ ꯃꯥꯒꯤ ꯃꯥꯒꯤ ꯑꯣꯏꯕ ꯑꯥꯏꯗꯦꯟꯇꯤꯇꯤꯗꯨ ꯀꯩꯅꯣ ꯇꯧꯅꯅꯕ ꯍꯣꯠꯅꯕ ꯃꯇꯝꯗ ꯑꯥꯏꯗꯦꯟꯇꯤꯇꯤ ꯀ꯭ꯔꯥꯏꯁꯤꯁ ꯑꯃ ꯀꯟꯅ ꯊꯣꯛꯂꯛꯑꯦ ꯍꯥꯏꯇꯥꯔꯦ꯫ ꯁꯤꯒꯤ ꯀ꯭ꯔꯥꯏꯁꯤꯁꯁꯤꯒꯤ ꯃꯔꯛꯁꯤꯗ ꯑꯃꯨꯛ ꯑꯩꯈꯣꯏꯒꯤ ꯃꯅꯤꯄꯨꯔꯗ ꯂꯩꯔꯤꯕ ꯑꯩꯈꯣꯏꯒꯤ ꯁꯤꯗ ꯂꯩꯔꯤꯁꯤ, ꯃꯅꯤꯄꯨꯔꯗ ꯂꯩꯔꯤꯕ ꯍꯧꯖꯤꯛ ꯈ꯭ꯋꯥꯏꯗꯒꯤ ꯂꯨꯕ ꯄ꯭ꯔꯣꯕ꯭ꯂꯦꯝ ꯑꯃꯅ, ꯍꯧꯖꯤꯛ ꯃꯅꯤꯄꯨꯔ ꯍꯥꯏꯕꯁꯤ ꯆꯤꯡ ꯑꯃꯁꯨꯡ ꯇꯝ ꯑꯅꯤ ꯄꯨꯜꯂꯒ ꯁꯦꯝꯕꯁꯤꯗ ꯁꯤꯖꯤꯟꯅꯔꯤꯕ ꯂꯣ ꯑꯃꯈꯛ, ꯏꯟꯗꯤꯌꯥꯒꯤ ꯄ꯭ꯔꯤꯊꯤꯕꯤꯒꯤ ꯃꯐꯝ ꯑꯃꯠꯇ ꯐꯥꯎꯕ ꯂꯩꯇꯕ ꯂꯦꯟ ꯂꯣ ꯑꯃꯈꯛ ꯆꯠꯅꯔꯤ꯫ ꯂꯣꯟꯁꯤ ꯃꯅꯤꯄꯨꯔ ꯂꯦꯟ ꯔꯦꯚꯤꯅ꯭ꯌꯨ ꯑꯦꯟ ꯑꯩꯈꯣꯏꯒꯤ ꯂꯦꯟ ꯔꯤꯐꯣꯔꯝꯁꯦ, ꯃꯁꯤ ꯑꯦꯛꯁꯤꯅ ꯃꯔꯝ ꯑꯣꯏꯗꯨꯅ ꯆꯤꯡꯗ ꯇꯥꯕ ꯌꯥꯕ, ꯇꯝꯗ ꯌꯥꯕ ꯍꯥꯏꯅ ꯈꯥꯏꯗꯣꯛꯄꯁꯤꯅ ꯃꯔꯝ ꯑꯣꯏꯗꯨꯅ ꯑꯩꯈꯣꯏ ꯃꯔꯛꯇ ꯈꯥꯏꯕꯣꯛ ꯈꯥꯏꯕꯣꯛ ꯇꯥꯅꯍꯜꯂꯛꯄ, ꯃꯁꯤꯒꯨꯝꯕ ꯃꯌꯥꯝꯁꯤꯡ ꯀꯝꯗꯧꯅ ꯑꯩꯈꯣꯏ ꯀꯟꯒꯗꯒꯦ? ꯑꯗꯨ ꯂꯩꯔꯤꯕ ꯃꯌꯥꯝꯁꯤꯡꯁꯤ ꯃꯥꯒꯤ ꯃꯔꯨꯑꯣꯏꯅ ꯁꯦꯗꯨꯜ ꯇ꯭ꯔꯥꯏꯕꯀꯤ, ꯁꯦꯗꯨꯜ ꯀꯥꯁꯀꯤ, ꯖꯦꯅꯦꯔꯦꯜꯅꯤ ꯍꯥꯏꯅ ꯂꯩꯔꯤꯕ ꯀꯥꯡꯕꯨ ꯃꯌꯥꯝꯁꯤꯡꯁꯤꯕꯨ ꯁꯤꯒꯤ ꯃꯔꯛꯁꯤꯗ ꯀ꯭ꯂꯥꯁ ꯑꯃꯈꯛ ꯂꯥꯛꯑꯦ ꯍꯥꯏꯇꯥꯔꯦ꯫ ꯇꯥꯃꯣ, ꯃꯗꯨꯒꯤ ꯏꯁꯨꯗꯨ ꯂꯥꯛꯆꯗ꯭ꯔꯤ ꯃꯃꯥꯡꯗ ꯉꯁꯥꯏꯒꯤ ꯑꯣꯇꯣꯅꯣꯃꯤꯒꯤ ꯋꯥꯐꯝꯁꯤꯗ, ꯑꯣꯇꯣꯅꯣꯃꯤꯅ ꯂꯥꯛꯇꯣꯏꯅꯦ꯫ ꯑꯣꯇꯣꯅꯣꯃꯤꯁꯤꯗ ꯑꯩ ꯇꯥꯃꯣ ꯀꯩꯅꯣꯗ ꯂꯥꯛꯆꯒꯦ꯫ ꯍꯧꯖꯤꯛ ꯑꯣꯇꯣꯅꯣꯃꯤꯒꯤ ꯀꯣꯏꯁꯟꯁꯦ, ꯃꯁꯤ it is not just the question of Manipur, Manipur ꯈꯛꯀꯤ ꯀꯣꯏꯁꯟ ꯅꯠꯇꯦ꯫ ꯅꯥꯒꯥꯂꯦꯟꯗ ꯑꯣꯇꯣꯅꯣꯃꯤꯁꯤ ꯍꯧꯖꯤꯛ ꯅꯥꯒꯥ ꯐ꯭ꯔꯦꯝꯋꯥꯔꯛ ꯑꯦꯒ꯭ꯔꯤꯃꯦꯟꯠꯀꯤ ꯃꯈꯥꯗ ꯇꯥꯜꯂꯤꯕꯁꯨ ꯑꯣꯇꯣꯅꯣꯃꯤꯅꯤ꯫ ꯍꯧꯖꯤꯛ ꯇꯥꯜꯂꯤꯕꯁꯤ ꯁ꯭ꯄꯦꯁꯦꯜ ꯑꯣꯇꯣꯅꯣꯃꯤ ꯑꯣꯐ ꯅꯥꯒꯥꯂꯦꯟꯅꯤ ꯍꯧꯖꯤꯛ ꯇꯥꯜꯂꯤꯕꯁꯦ꯫ ꯅꯥꯎ ꯃꯁꯤꯒꯤ ꯃꯊꯛꯇ ꯀꯣꯟꯁꯇꯤꯇ꯭ꯌꯨꯁꯟ ꯑꯍꯦꯟ ꯇꯣꯉꯥꯟꯕ ꯄꯤꯌꯨ ꯍꯥꯏꯔꯤꯕꯅꯤ, ꯇꯣꯉꯥꯟꯕ ꯐ꯭ꯂꯦꯒ ꯄꯤꯌꯨ ꯍꯥꯏꯔꯤꯕꯅꯤ, ꯇꯣꯉꯥꯟꯕ ꯄꯥꯁꯄꯣꯔꯠ ꯄꯤꯌꯨ ꯍꯥꯏꯔꯤꯕꯅꯤ, ꯑꯗꯩ ꯑꯦꯗꯃꯤꯅꯤꯁꯇ꯭ꯔꯦꯇꯤꯚ ꯑꯦꯔꯦꯟꯖꯃꯦꯟꯠ ꯃꯌꯥꯝ ꯑꯃ ꯇꯧ ꯍꯥꯏꯔꯤꯕꯅꯤ꯫ This is ꯑꯣꯇꯣꯅꯣꯃꯤꯅꯤ꯫ ꯅꯥꯀꯜ ꯑꯃꯔꯣꯝꯗ ꯀꯥꯁꯃꯤꯔꯒꯤ ꯑꯣꯏꯅ ꯑꯥꯔꯇꯤꯀꯜ 370ꯁꯤ ꯂꯧꯊꯣꯛꯈ꯭ꯔꯕ ꯃꯇꯨꯡꯗ ꯀꯥꯁꯃꯤꯔꯒꯤ ꯄꯣꯂꯤꯇꯤꯀꯦꯜ ꯂꯤꯗꯔꯁ ꯃꯌꯥꯝꯅ ꯍꯧꯖꯤꯛ ꯗꯤꯃꯥꯟ ꯇꯧꯔꯤꯕꯁꯤꯁꯨ ꯍꯥꯟꯅꯒꯤ ꯀꯥꯁꯃꯤꯔꯒꯤ ꯁ꯭ꯇꯦꯠꯍꯨꯗꯁꯤ ꯑꯃꯨꯛ ꯍꯟꯅ ꯄꯤꯕꯒ ꯂꯣꯏꯅꯅ ꯀꯥꯁꯃꯤꯔꯅ ꯍꯥꯟꯅ ꯐꯪꯉꯝꯃꯤꯕ ꯑꯣꯇꯣꯅꯣꯃꯤ ꯃꯌꯥꯝꯁꯤ ꯄꯤꯌꯨ ꯍꯥꯏꯕꯅꯤ꯫ ꯅꯥꯀꯜ ꯑꯃꯔꯣꯝꯗ ꯍꯧꯖꯤꯛ ꯏꯟꯗꯤꯌꯥꯒꯤ ꯇꯣꯉꯥꯟ ꯇꯣꯉꯥꯟꯕ ꯁ꯭ꯇꯦꯠ 13ꯅ ꯁ꯭ꯄꯦꯁꯦꯜ ꯑꯣꯇꯣꯅꯣꯃꯤ ꯏꯟꯖꯣꯏ ꯇꯧꯔꯤ꯫ ꯇꯣꯉꯥꯟ ꯇꯣꯉꯥꯟꯕ ꯑꯦꯔꯤꯌꯥꯗ ꯇꯥꯃꯣꯅ ꯍꯧꯖꯤꯛ ꯍꯥꯏꯕꯤꯔꯤꯕ ꯂꯝꯒꯤ ꯋꯥꯐꯝ, ꯍꯤꯃꯥꯆꯜ ꯄ꯭ꯔꯗꯦꯁ ꯂꯝꯒꯤ ꯋꯥꯐꯝꯗ ꯂꯩꯔꯤꯕꯁꯦ, ꯁꯨꯃꯥꯏꯅ ꯇꯣꯉꯥꯟ ꯇꯣꯉꯥꯟꯕ ꯑꯩꯈꯣꯏꯒꯤ ꯁ꯭ꯇꯦꯠꯁꯤꯡꯗ, ꯅꯥꯒꯥꯂꯦꯟ ꯂꯝꯒꯤ ꯋꯥꯐꯝꯗ ꯁꯨꯝ ꯑꯣꯇꯣꯅꯣꯃꯤ ꯑꯗꯨꯃꯛ ꯇꯣꯉꯥꯟ ꯇꯣꯉꯥꯟꯕ ꯄꯋꯥꯔ ꯈꯔꯗꯤ ꯑꯗꯨꯃꯛ ꯂꯩꯔꯤ꯫ ꯚꯦꯔꯤ ꯔꯤꯁꯦꯟꯠꯂꯤ ꯇꯦꯂꯪꯒꯅꯥꯒꯤ ꯍꯧꯖꯤꯛ ꯍꯧꯖꯤꯛ ꯆꯤꯐ ꯃꯤꯅꯤꯁꯇꯔ ꯑꯣꯏꯔꯤꯕ TRSꯀꯤ, ꯇꯦꯂꯪꯒꯅꯥ ꯔꯥꯁꯇ꯭ꯔ ꯁꯃꯤꯇꯤꯒꯤ ꯌꯥꯝ ꯃꯔꯨꯑꯣꯏꯕ ꯂꯤꯗꯔ ꯑꯣꯏꯔꯤꯕ KCRꯅ ꯍꯥꯏꯈꯤꯕꯁꯦ, "We need to write a new constitution. It has to be a national debate." National debate ꯑꯃ ꯑꯣꯏꯒꯗꯧꯕꯅꯤ, ꯃꯔꯝꯗꯤ ꯅ꯭ꯌꯨ ꯀꯣꯟꯁꯇꯤꯇ꯭ꯌꯨꯁꯟ ꯑꯃ ꯑꯩꯈꯣꯏ ꯏꯕ ꯆꯪꯉꯤ, ꯃꯔꯝꯗꯤ ꯍꯧꯈꯤꯕ ꯆꯍꯤ 70 ꯍꯦꯜꯂꯕ ꯀꯣꯟꯁꯇꯤꯇ꯭ꯌꯨꯁꯟ ꯑꯃꯗ ꯑꯩꯈꯣꯏ ꯍꯧꯖꯤꯛ ꯑꯗꯨꯝ ꯐꯣꯂꯣ ꯇꯧꯕꯒꯤ ꯗꯔꯀꯥꯔ ꯂꯩꯇꯦ꯫ ꯃꯔꯝꯗꯤ ꯍꯥꯏꯔꯤꯕ ꯀꯣꯟꯁꯇꯤꯇ꯭ꯌꯨꯁꯟꯁꯤꯗ ꯃꯔꯨꯑꯣꯏꯅ ꯂꯤꯁ ꯑꯍꯨꯝ, ꯁ꯭ꯇꯦꯠ ꯂꯤꯁ, ꯌꯨꯅꯤꯌꯟ ꯂꯤꯁ ꯑꯃꯗꯤ ꯀꯟꯀꯔꯦꯟꯠ ꯂꯤꯁ ꯍꯥꯏꯗꯅ ꯌꯥꯎꯔꯤꯕ ꯂꯤꯁ ꯑꯍꯨꯝꯁꯤꯒꯤ ꯃꯅꯨꯡꯗ ꯀꯟꯀꯔꯦꯟꯠ ꯂꯤꯁꯁꯤꯗꯗꯤ ꯁ꯭ꯇꯦꯠ ꯑꯃꯁꯨꯡ ꯌꯨꯅꯤꯌꯟ ꯑꯅꯤꯃꯛꯀꯤ ꯄꯋꯥꯔ ꯏꯝꯄ꯭ꯂꯥꯏ ꯇꯧꯕ ꯌꯥꯕꯅꯤꯅ, in the name of the concurrent list, union ꯒꯚꯔꯟꯃꯦꯟꯠꯅ power ꯄꯨꯝꯅꯃꯛ ꯄꯥꯏꯁꯜꯂꯦ ꯍꯥꯏꯕꯅꯤ꯫ ꯑꯗꯨꯅ ꯁ꯭ꯇꯦꯠꯁꯤꯡꯗ ꯑꯍꯦꯟꯕ ꯑꯣꯇꯣꯅꯣꯃꯤ ꯄꯤꯒꯗꯧꯕꯅꯤ ꯍꯥꯏꯕꯒꯤ ꯀꯣꯏꯁꯟ ꯑꯃ KCRꯅ ꯄꯨꯊꯣꯔꯛꯏ꯫ ꯑꯗꯨꯅ ꯅꯦꯁꯅꯦꯜ ꯋꯥꯏꯗ ꯑꯣꯏꯅ ꯇꯣꯉꯥꯟ ꯇꯣꯉꯥꯟꯕ ꯁ꯭ꯇꯦꯠꯇꯒꯤ ꯑꯣꯇꯣꯅꯣꯃꯤ, ꯁ꯭ꯄꯦꯁꯦꯜ ꯑꯣꯇꯣꯅꯣꯃꯤꯒꯤ ꯗꯤꯃꯥꯟꯁꯦ ꯂꯥꯛꯏ꯫ ꯁ꯭ꯋꯥꯏꯗ CCSK ꯌꯥꯎꯅ ꯀꯣꯀꯣꯃꯤꯅ ꯃꯁꯤꯒꯤ ꯏꯁꯨꯁꯤ ꯄꯨꯈꯠꯂꯛꯄꯁꯤ ꯌꯥꯝ ꯃꯔꯝ ꯆꯥꯏꯅ ꯈꯜꯂꯤ ꯇꯥꯃꯣ꯫ ꯃꯇꯥꯡꯗꯨꯗꯅꯦ ꯑꯩꯅ ꯇꯥꯃꯣꯗ ꯃꯁꯤ is it the right time ꯍꯥꯏꯕ ꯀꯣꯏꯁꯟꯁꯦ ꯍꯪꯅꯤꯡꯉꯤꯁꯦ꯫ ꯍꯣꯏ, ꯑꯩ ꯑꯣꯖꯥꯁꯨ ꯂꯩꯕꯤꯔꯤꯀꯣ꯫ ꯑꯗꯨꯅ ꯍꯧꯖꯤꯛ ꯂꯩꯔꯤꯕ ꯑꯩꯈꯣꯏꯒꯤ ꯃꯅꯤꯄꯨꯔꯗ ꯊꯦꯡꯅꯔꯤꯕ ꯏꯁꯨ ꯃꯌꯥꯝꯁꯤꯡꯁꯦ ꯀꯝꯗꯧꯅ ꯁꯣꯜꯕ ꯇꯧꯒꯗꯒꯦ ꯍꯥꯏꯕ ꯄꯣꯠꯇꯨꯅꯦꯕ ꯑꯩꯈꯣꯏꯅ ꯑꯃꯨꯛ ꯀꯣꯀꯣꯃꯤꯅ ꯎꯔꯤꯁꯦ꯫ ꯁꯦ, ꯁꯦꯗꯨꯜ ꯇ꯭ꯔꯥꯏꯕꯄꯨ ꯑꯩꯈꯣꯏ ꯗꯤꯃꯥꯟ ꯀꯃꯤꯇꯤ ꯀꯣ, ꯁꯦꯗꯨꯜ ꯇ꯭ꯔꯥꯏꯕ ꯗꯤꯃꯥꯟ ꯀꯃꯤꯇꯤꯅ ꯁꯦꯗꯨꯜ ꯇ꯭ꯔꯥꯏꯕꯁꯦ ꯑꯃꯨꯛ ꯑꯣꯜꯂꯒ ꯑꯩꯈꯣꯏꯁꯤ ꯄꯨꯟꯁꯤꯟꯅꯅꯕ ꯍꯣꯠꯅꯔꯛꯄꯒꯤ ꯑꯆꯧꯕ ꯂꯝꯕꯤ ꯑꯃꯁꯨ ꯆꯪꯁꯤꯜꯂꯤ꯫ ꯁꯣꯝ ꯅꯥꯀꯜꯗ ꯑꯃꯨꯛ ꯆꯤꯡꯗ ꯂꯩꯔꯤꯕ ꯀꯥꯡꯕꯨꯁꯤꯡ ꯁꯦꯗꯨꯜ ꯇ꯭ꯔꯥꯏꯕ ꯑꯃꯨꯛ ꯑꯣꯟꯈꯤ ꯇꯥꯔꯒꯗꯤ ꯑꯩꯈꯣꯏ ꯀꯩꯅꯣ ꯇꯧꯔꯅꯤ ꯍꯥꯏꯅ ꯑꯃꯒꯤ ꯑꯃꯨꯛꯁꯨ ꯑꯃꯨꯛ ꯑꯗꯨꯒꯤ ꯃꯥꯌꯣꯛꯇ ꯂꯥꯛꯀꯣ꯫ ꯍꯥꯏꯇꯥꯔꯦꯀꯣ, ꯃꯁꯤꯒꯨꯝꯕ ꯃꯌꯥꯝꯁꯤꯡꯁꯦ ꯃꯁꯤ ꯀꯟꯇ꯭ꯔꯣꯜ ꯇꯧꯅꯅꯕꯒꯤꯗꯃꯛꯅꯦꯕ ꯀꯣꯀꯣꯃꯤꯅ ꯁꯦꯝꯂꯛꯏꯁꯦ꯫ ꯑꯗꯨꯅ ꯍꯧꯖꯤꯛ ꯍꯥꯏꯔꯤꯕ ꯄꯣꯠꯁꯤ ꯃꯔꯨꯑꯣꯏꯅ ꯏꯟꯗꯤꯌꯥ ꯒꯚꯔꯟꯃꯦꯟꯠꯅ ꯄꯥꯝꯃꯤꯁꯤ ꯀꯔꯤꯅꯣ? ꯏꯟꯗꯤꯌꯥ ꯒꯚꯔꯟꯃꯦꯟꯠꯅ ꯄꯥꯝꯃꯤꯁꯦ ꯄꯤꯁ ꯅꯠꯇ꯭ꯔꯕ? ꯄꯤꯁꯇꯨ ꯐꯪꯅꯅꯕꯒꯤꯗꯃꯛꯇ ꯑꯩꯈꯣꯏꯅ ꯑꯣꯇꯣꯅꯣꯃꯤ, ꯁ꯭ꯄꯦꯁꯦꯜ ꯑꯣꯇꯣꯅꯣꯃꯤꯁꯤꯗ ꯑꯩꯈꯣꯏꯗ ꯄꯣꯂꯤꯇꯤꯀꯦꯜ ꯑꯩꯈꯣꯏꯒꯤ ꯑꯣꯇꯣꯅꯣꯃꯤ ꯑꯃ ꯄꯤꯌꯨ ꯍꯥꯏꯁꯦ꯫ ꯍꯧꯖꯤꯛ ꯄꯟꯕꯤꯈꯤꯕ ꯑꯩꯈꯣꯏ ꯏꯟꯗꯤꯌꯥꯁꯤ ꯂꯩꯉꯥꯛꯄ ꯃꯇꯝꯗ ꯑꯩꯈꯣꯏ ꯑꯍꯨꯝ ꯊꯣꯛꯅꯅꯤ ꯂꯩꯉꯥꯛꯁꯦ꯫ ꯑꯃꯅ ꯌꯨꯅꯤꯌꯟ ꯍꯥꯏꯕ ꯑꯃ, ꯀꯟꯀꯔꯦꯟ ꯍꯥꯏꯕ ꯑꯃ, ꯁ꯭ꯇꯦꯠ ꯍꯥꯏꯕ ꯑꯃ꯫ ꯍꯥꯏꯔꯤꯕ ꯂꯤꯁꯁꯤꯗ ꯑꯩꯈꯣꯏꯗ ꯄꯣꯂꯤꯇꯤꯀꯦꯜ ꯑꯣꯇꯣꯅꯣꯃꯤꯗꯣ ꯄꯤꯕ ꯇꯥꯔꯒꯗꯤ ꯑꯩꯈꯣꯏꯅ ꯄꯥꯝꯃꯤꯁꯦ ꯑꯩꯈꯣꯏ, we are note, ꯑꯩꯈꯣꯏ ꯏꯟꯗꯤꯄꯦꯟꯗꯦꯟ ꯑꯣꯏꯒꯦ ꯍꯥꯏꯕ ꯅꯠꯇꯦ, ꯏꯟꯗꯤꯌꯥꯗꯒꯤ ꯏꯟꯗꯤꯄꯦꯟꯗꯦꯟ ꯑꯣꯏꯒꯦ ꯍꯥꯏꯕꯒꯤ ꯋꯥꯈꯜꯂꯣꯟ ꯅꯠꯇꯦꯕ꯫ ꯑꯗꯨꯅ ꯍꯧꯖꯤꯛ ꯍꯥꯏꯔꯤꯕꯁꯤ ꯀꯅꯥꯒꯨꯝꯕ XYZ ꯑꯃ ꯍꯥꯏ, ꯖꯝꯃꯨ ꯑꯦꯟ ꯀꯥꯁꯃꯤꯔꯗ ꯑꯥꯔꯇꯤꯀꯜ 371Cꯒꯤ ꯀꯩꯅꯣ ꯂꯧꯊꯣꯛꯈ꯭ꯔꯕ ꯃꯇꯨꯡꯗ ꯀꯃꯥꯏꯅ ꯇꯧꯗꯅ ꯑꯩꯈꯣꯏ ꯃꯅꯤꯄꯨꯔꯗ ꯄꯤꯔꯛꯀꯗꯣꯏꯅꯣ ꯍꯥꯏꯕ ꯋꯥꯍꯪ ꯑꯃ꯫ ꯁꯤꯗꯤ ꯑꯗꯨꯒꯨꯝꯕꯗꯨꯗꯤ ꯍꯥꯏꯖꯁꯅꯨ, ꯑꯩꯈꯣꯏꯗꯤ ꯇꯥꯟꯐꯝ ꯊꯣꯛꯄ ꯇꯥꯟꯕꯅꯦ꯫ ꯑꯗꯨꯅ ꯃꯔꯝꯗꯤ ꯀꯩꯗꯤ ꯇꯥꯟꯐꯝ ꯊꯣꯛꯄ ꯇꯥꯜꯂꯤꯁꯤ ꯀꯔꯤꯒꯤꯅꯣ ꯍꯥꯏꯕ ꯃꯇꯝꯗ ꯑꯩꯈꯣꯏꯒꯤꯗꯤ ꯇꯧꯐꯝ ꯊꯣꯛꯄꯅꯦ꯫ ꯃꯔꯝꯗꯤ ꯏꯟꯗꯤꯌꯥ, ꯍꯧꯖꯤꯛ ꯑꯩꯈꯣꯏ ꯏꯟꯗꯤꯌꯥ ꯑꯃꯒꯤ ꯃꯅꯨꯡꯗ ꯃꯅꯤꯄꯨꯔ ꯂꯩꯔꯒ ꯃꯅꯤꯄꯨꯔꯁꯤꯒꯤ ꯃꯅꯨꯡꯗ ꯂꯩꯃꯤꯟꯅꯔꯤꯕ ꯑꯩꯈꯣꯏ ꯏꯆꯤꯜ ꯏꯅꯥꯎ ꯃꯌꯥꯝꯁꯦ ꯑꯃꯒ ꯑꯃ ꯈꯠꯅꯕ ꯇꯥꯔꯒꯗꯤ ꯑꯩꯈꯣꯏꯅ ꯍꯤꯡꯕꯒꯤ ꯀꯩ ꯀꯥꯟꯅꯔꯒꯦ? ꯑꯗꯨ ꯑꯣꯏꯔꯗꯤ ꯑꯩꯈꯣꯏꯅ ꯀꯔꯤꯒꯨꯝꯕ ꯊꯧꯗꯣꯛ ꯋꯥꯊꯣꯛ ꯑꯃ ꯊꯣꯛꯄ ꯃꯇꯝꯗ ꯑꯦꯕ꯭ꯔꯤ ꯈꯨꯗꯤꯡꯃꯛ ꯁꯦꯟꯇꯔꯗ ꯂꯣꯏꯅ ꯗꯤꯄꯦꯟ ꯇꯧꯕꯁꯦ ꯑꯩꯈꯣꯏꯒꯤ ꯄꯣꯂꯤꯇꯤꯀꯦꯜ ꯑꯣꯇꯣꯅꯣꯃꯤꯗꯨ ꯂꯩꯕ ꯇꯥꯔꯒꯗꯤ ꯑꯩꯈꯣꯏ ꯃꯁꯦꯜꯒꯤ ꯃꯔꯛꯇ ꯂꯩꯔꯤꯕ ꯌꯦꯠꯅꯕ, ꯅꯨꯡꯉꯥꯏꯇꯕ, ꯄꯦꯟꯅꯗꯕ ꯃꯌꯥꯝꯁꯤꯡꯗꯨꯗꯤ ꯑꯩꯈꯣꯏꯅ ꯑꯗꯨꯝ ꯇꯧꯖꯕ ꯌꯥꯕꯒꯤ ꯂꯝꯕꯤ ꯑꯃ ꯊꯤꯔꯛꯄꯗꯨꯅꯦꯕ꯫ ꯃꯗꯨꯒꯤ ꯂꯝꯕꯤ ꯊꯤꯔꯛꯄꯗꯨꯗꯅꯦ ꯑꯩꯈꯣꯏꯅ ꯀꯩꯅꯣ, ꯑꯩꯈꯣꯏꯒꯤ ꯃꯔꯨꯑꯣꯏꯅ ꯄꯣꯂꯤꯇꯤꯀꯦꯜ ꯑꯣꯇꯣꯅꯣꯃꯤ ꯇꯥꯜꯂꯤꯁꯦ꯫ ꯃꯁꯤꯒꯤ ꯃꯅꯨꯡꯗ ꯀꯔꯤ ꯀꯔꯤ ꯁꯦꯝꯃꯛꯀꯗꯒꯦ ꯍꯥꯏꯕꯗꯤ, what are the contents in the ꯀꯩꯅꯣꯒꯤ ꯑꯣꯇꯣꯅꯣꯃꯤ, ꯄꯣꯂꯤꯇꯤꯀꯦꯜ ꯑꯣꯇꯣꯅꯣꯃꯤ ꯍꯥꯏꯕꯗꯨꯗꯤ ꯑꯩꯈꯣꯏ ꯐꯝꯃꯤꯟꯅꯔꯒ ꯅꯥꯒꯥꯒꯤꯁꯨ, ꯀꯨꯀꯤꯒꯤꯁꯨ, ꯃꯩꯇꯩꯒꯤꯁꯨ, ꯃꯩꯇꯩ ꯄꯥꯉꯜꯁꯨ ꯐꯝꯃꯤꯟꯅꯔꯒ ꯑꯄꯤꯛ ꯑꯄꯤꯛꯄ ꯐꯨꯔꯨꯞ ꯃꯌꯥꯝ ꯂꯩꯔꯤꯕ ꯃꯌꯥꯝꯁꯤꯡꯁꯦ ꯃꯥꯒꯤ ꯃꯥꯒꯤ ꯔꯥꯏꯠ ꯐꯪꯕ ꯌꯥꯕ ꯃꯑꯣꯡ ꯑꯃꯗ ꯑꯆꯧꯕꯒꯤꯁꯨ ꯑꯆꯧꯕ, ꯍꯥꯏꯕꯗꯤ ꯑꯆꯧꯕꯅ ꯃꯆꯥꯕꯨ ꯅꯝꯊꯕ ꯅꯠꯇꯕ, ꯃꯥꯒꯤ ꯔꯥꯏꯠ ꯃꯌꯥꯝꯗꯨ ꯐꯪꯅꯅꯕꯒꯤ ꯃꯑꯣꯡꯗ ꯇꯥꯟꯁꯤꯜꯂꯛꯄ ꯄꯣꯠꯅꯦꯕ꯫ ꯑꯗꯨꯅꯅꯤ ꯍꯧꯖꯤꯛ ꯃꯌꯥꯝꯅ, ꯍꯧꯖꯤꯛ ꯃꯥꯅ ꯇꯦꯂꯪꯒꯥꯅꯒ ꯄꯜꯂꯛꯄ ꯈꯣꯠꯄꯗꯨ ꯇꯣꯉꯥꯟꯅ ꯊꯝꯃꯒ ꯍꯧꯈꯤꯕ ꯐꯦꯕ꯭ꯔꯨꯋꯥꯔꯤꯒꯤ ꯇꯥꯡ, ꯍꯥꯏꯗꯤ ꯆꯍꯤ ꯑꯁꯤꯒꯤ ꯐꯦꯕ꯭ꯔꯨꯋꯥꯔꯤꯒꯤ ꯇꯥꯡ 24ꯗ ꯃꯥꯜꯂꯤ, ꯑꯩꯈꯣꯏꯒꯤ ꯔꯥꯍꯨꯜ ꯒꯥꯟꯙꯤ, ꯀꯪꯒ꯭ꯔꯦꯁꯀꯤ ꯑꯗꯨꯒꯨꯝꯕ ꯀꯩꯅꯣ ꯑꯣꯏꯕꯅ, ꯄꯥꯔꯂꯥꯃꯦꯟꯇ ꯃꯥꯅ ꯉꯥꯡꯕꯗꯣ, ꯏꯟꯗꯤꯌꯥ is ꯗ ꯀꯩꯗꯧꯕ? Union of nations. Union of ꯀꯩꯗꯧꯕ? ꯁ꯭ꯇꯦꯠ ꯍꯥꯏꯕꯅꯦꯕ, ꯅꯣꯠ ꯅꯦꯁꯟ ꯍꯥꯏꯗꯦꯕ꯫ ꯑꯗꯨꯅꯦ ꯑꯩꯈꯣꯏꯅ ꯍꯥꯏꯔꯤꯁꯦ꯫ ꯑꯩꯈꯣꯏꯅ, ꯃꯥꯅ ꯍꯥꯏꯕꯗꯨ ꯅꯠꯇꯦ, ꯑꯩꯈꯣꯏꯗꯤ ꯑꯣꯜꯔꯦꯗꯤ ꯍꯥꯟꯅ ꯇꯧꯈ꯭ꯔꯕꯅꯤ꯫ ꯏꯟꯗꯤꯌꯥꯁꯤ ꯀꯝꯗꯧꯅ ꯑꯐꯕ ꯏꯪ ꯇꯞꯄ ꯄꯨꯔꯛꯅꯕ ꯍꯣꯠꯅꯕ ꯃꯇꯝꯗ ꯂꯩꯔꯤꯕ ꯁ꯭ꯇꯦꯠ ꯁ꯭ꯇꯦꯠꯀꯤ ꯂꯩꯔꯤꯕ ꯃꯥꯒꯤ ꯄꯥꯋꯔ ꯑꯦꯟ ꯐꯪꯁꯟꯗꯣ ꯗꯤꯁꯦꯟꯇ꯭ꯔꯦꯂꯥꯏꯁ ꯇꯧꯊꯣꯛꯀꯗꯕꯅꯤ, ꯃꯥꯒꯤ ꯃꯥꯒꯤ ꯊꯤꯑꯣꯔꯤ ꯄꯤꯒꯗꯕꯅꯤ ꯍꯥꯏꯕꯒꯤ ꯊꯤꯑꯣꯔꯤꯗꯣ ꯑꯗꯨꯁꯨꯅꯤ ꯃꯥꯅ ꯍꯥꯏꯔꯤꯗꯣ꯫ ꯑꯗꯣ ꯃꯣꯏꯒ ꯑꯩꯈꯣꯏꯒ ꯂꯤꯡ ꯂꯩꯅꯕꯁꯨ ꯅꯠꯇꯦ, ꯃꯔꯝꯗꯤ ꯍꯧꯖꯤꯛꯀꯤ ꯃꯇꯝꯁꯤꯅ ꯗꯔꯀꯥꯔ ꯂꯩꯔꯛꯄ ꯄꯣꯠꯇꯨꯅꯦꯕ꯫ ꯑꯗꯨꯅ ꯍꯥꯟꯅ ꯃꯃꯥꯡꯗ ꯍꯧꯖꯤꯛ ꯇꯦꯂꯪꯒꯥꯒꯤ ꯀꯩꯅꯣꯅ ꯍꯥꯏꯔꯤꯕꯁꯨ ꯍꯥꯟꯅ ꯃꯃꯥꯡꯗ ꯇꯧꯈꯤꯕ ꯑꯩꯈꯣꯏꯒꯤ ꯀꯟꯁꯇꯤꯇ꯭ꯌꯨꯁꯟꯗ ꯑꯗꯨꯝ ꯇꯧ ꯂꯩꯔꯒꯗ꯭ꯔꯥ ꯍꯥꯏꯕ ꯄꯣꯠꯇꯣ ꯑꯗꯨ ꯇꯧꯔꯣꯏ꯫ ꯁꯦ ꯈꯨꯗꯝ ꯑꯣꯏꯅ ꯍꯥꯏꯕꯗ ꯑꯩꯈꯣꯏꯒꯤ ꯍꯧꯖꯤꯛꯀꯤ ꯈ꯭ꯋꯥꯏꯗꯒꯤ ꯃꯥꯂꯦꯝꯗ ꯈ꯭ꯋꯥꯏꯗꯒꯤ ꯄꯥꯋꯔꯐꯨꯜ ꯑꯣꯏꯔꯤꯕ ꯄꯨꯇꯤꯟꯅ ꯃꯥꯒꯤ ꯁꯦꯝꯗꯣꯛꯏꯕ 1993ꯗ ꯍꯥꯟꯅ ꯂꯩꯔꯝꯕ ꯄꯣꯠ ꯀꯟꯁꯇꯤꯇ꯭ꯌꯨꯁꯟ ꯁꯦꯝꯗꯣꯛꯑꯒ 1992, 91ꯗ ꯃꯣꯏꯒꯤ ꯁꯣꯚꯤꯌꯦꯠ ꯀꯥꯏꯈ꯭ꯔ ꯃꯇꯨꯡꯗ 93ꯗ ꯑꯅꯧꯕ ꯀꯟꯁꯇꯤꯇ꯭ꯌꯨꯁꯟ ꯁꯦꯝꯃ ꯃꯇꯨꯡꯗ ꯑꯃꯨꯛ ꯏꯀꯨꯏ ꯀꯨꯏꯗꯅ 2014 ꯑꯃꯨꯛ ꯁꯦꯝꯈꯤꯕꯅꯦꯕ꯫ ꯁꯨꯃꯥꯏꯅ ꯃꯇꯝ ꯃꯇꯝꯒꯤ ꯃꯇꯨꯡ ꯏꯟꯅ ꯑꯩꯈꯣꯏ ꯃꯅꯤꯄꯨꯔꯗ, ꯑꯩꯈꯣꯏ ꯏꯟꯗꯤꯌꯥꯗꯒꯅ ꯑꯦꯃꯦꯟ ꯇꯧꯕ ꯑꯣꯖꯥ, ꯑꯩꯈꯣꯏꯒꯤ ꯏꯟꯗꯤꯌꯥꯗꯒꯅ ꯑꯦꯃꯦꯟ ꯇꯧꯕ ꯍꯥꯏꯇꯥꯔꯦ꯫ ꯑꯗꯣ ꯑꯩꯈꯣꯏ ꯃꯅꯤꯄꯨꯔꯗꯁꯨ ꯑꯦꯃꯦꯟ ꯇꯧꯕ ꯃꯊꯧ ꯇꯥꯏꯌꯦꯕ꯫ ꯃꯔꯨ ꯑꯣꯏꯅ ꯑꯥꯔꯇꯤꯀꯜ ꯅꯝꯕꯔ ꯑꯩꯈꯣꯏꯒꯤ ꯂꯩꯔꯤꯕ 371 ꯁꯤꯒꯁꯦ, ꯃꯁꯤ ꯃꯇꯝꯁꯤꯒ ꯆꯥꯟꯅꯔꯤꯕ꯭ꯔꯥ, ꯆꯨꯅꯔꯤꯕ꯭ꯔꯥ ꯍꯥꯏꯕ ꯄꯣꯠꯇꯨ ꯑꯩꯈꯣꯏ ꯈꯟꯕ ꯃꯊꯧ ꯇꯥꯏ꯫ ꯑꯗꯨꯅꯅꯤ ꯃꯅꯤꯄꯨꯔ ꯃꯤꯌꯥꯝꯁꯤꯡꯗ ꯑꯄꯨꯟꯕ ꯏꯪ ꯇꯞꯄ, ꯅꯨꯡꯉꯥꯏ ꯌꯥꯏꯐꯕ, ꯑꯗꯨꯒ ꯂꯩꯔꯤꯕ ꯐꯨꯔꯨꯞ ꯃꯌꯥꯝꯁꯤꯡꯁꯤꯒ ꯑꯃꯒ ꯑꯃꯒ ꯔꯦꯁꯄꯦꯛ ꯇꯧꯅꯕ ꯄꯣꯠꯇꯨ ꯐꯪꯒꯦ ꯍꯥꯏꯕ ꯇꯥꯔꯒꯗꯤ, ꯑꯩꯈꯣꯏ ꯃꯅꯤꯄꯨꯔꯅ ꯄꯣꯂꯤꯇꯤꯀꯦꯜ ꯑꯣꯇꯣꯅꯣꯃꯤ ꯐꯪꯉꯕ ꯃꯇꯝꯗ ꯍꯥꯏꯔꯤꯕ ꯃꯌꯥꯝꯁꯤꯡ ꯐꯪꯕ ꯉꯝꯒꯅꯤ ꯍꯥꯏꯕ ꯄꯣꯠꯇꯨꯒ ꯃꯔꯤ ꯂꯩꯅꯅ ꯑꯩꯈꯣꯏꯅ ꯇꯥꯟꯕꯅꯦꯕ ꯍꯥꯏꯇꯥꯔꯦ꯫ ꯃꯁꯤꯒꯤ ꯇꯥꯟꯕꯁꯦ ꯃꯔꯨ ꯑꯣꯏꯅ ꯑꯩꯈꯣꯏꯅ ꯉꯁꯥꯏ ꯍꯥꯏꯕꯗꯨ ꯃꯅꯤꯄꯨꯔꯒꯤ ꯄꯣꯂꯤꯇꯤꯀꯦꯜꯒꯤ ꯂꯩꯔꯤꯕ ꯄꯥꯔꯇꯤ ꯃꯌꯥꯝꯁꯤꯡꯁꯤꯅ ꯀꯌꯥ ꯌꯥꯝꯅ ꯑꯦꯋꯥꯔꯅꯦꯁ ꯑꯣꯏꯔꯤꯕꯒꯦ ꯍꯥꯏꯕꯁꯤ ꯃꯈꯣꯏ ꯑꯣꯏꯕ ꯉꯝꯗꯦ꯫ ꯃꯈꯣꯏ ꯈꯪꯒꯗꯕꯅꯦ꯫ ꯀꯣꯀꯣꯃꯤꯒꯨꯝꯕ ꯐꯨꯔꯨꯞ ꯑꯃꯅ ꯃꯅꯤꯄꯨꯔꯒꯤ ꯑꯄꯨꯟꯕꯒꯤꯗ ꯂꯩꯖꯕ, ꯀꯅꯥꯒꯤꯁꯨ ꯃꯇꯦꯡ ꯄꯥꯡꯗ, ꯀꯩꯅꯣ, ꯐꯦꯚꯔꯤꯖꯝ ꯂꯩꯇꯕ, ꯑꯄꯨꯟꯕꯒꯤ ꯋꯥꯈꯜꯂꯣꯟ ꯈꯟꯖꯕ ꯑꯗꯨꯒꯨꯝꯕ ꯑꯣꯔꯒꯅꯥꯏꯖꯦꯁꯟ ꯑꯃꯅ ꯇꯥꯜꯂꯛꯏꯁꯤ ꯀꯩꯅꯣ, ꯃꯥꯒꯤ ꯃꯅꯨꯡꯗ ꯀꯔꯤ ꯂꯩꯔꯤꯒꯦ ꯍꯥꯏꯁꯦ ꯐꯖꯅ ꯈꯪꯕ ꯅꯩꯅꯕ ꯌꯥꯕ ꯃꯇꯝꯗꯨ ꯑꯣꯏꯔꯕꯅꯤ꯫ ꯑꯗꯣ ꯍꯧꯖꯤꯛꯁꯦ ꯑꯩꯈꯣꯏꯅ ꯑꯊꯨꯕ ꯃꯇꯝꯗ ꯑꯩꯈꯣꯏ ꯄꯤꯄꯜꯁꯤꯡꯗ ꯍꯥꯏꯇꯥꯔꯦ, ꯃꯤꯌꯥꯝꯁꯤꯡꯗ ꯂꯩꯀꯥꯏ ꯂꯩꯀꯥꯏꯗ ꯂꯣꯀꯦꯜꯗ ꯆꯠꯂꯒ ꯃꯗꯨꯒꯤ ꯑꯦꯋꯥꯔꯅꯦꯁ ꯇꯧꯅꯅꯕ ꯄ꯭ꯔꯣꯒ꯭ꯔꯥꯝꯗꯣ ꯑꯩꯈꯣꯏ ꯍꯧꯔꯅꯤ꯫ ꯑꯗꯣ ꯃꯈꯣꯏꯅ ꯈꯪꯗꯕꯗꯣ ꯃꯌꯦꯛꯀꯤꯗꯤ ꯈꯪꯒꯗꯕꯅꯤ꯫ ꯑꯣꯀꯦ꯫ ꯍꯥꯏꯕ ꯄꯣꯠꯇꯣ꯫ ꯈꯪꯒꯗꯕ꯫ Thank you so much. ꯈꯪꯐꯝ ꯊꯣꯛꯏ꯫ ꯃꯔꯝꯗꯤ ꯄꯣꯂꯤꯇꯤꯀꯦꯜ ꯄꯥꯔꯇꯤꯁꯤ ꯌꯥꯝ ꯁꯦꯟꯁꯤꯇꯤꯚ ꯑꯣꯏꯒꯗꯧꯕꯅꯤ, ꯂꯩꯕꯥꯛꯀꯤ ꯀꯔꯝꯕ ꯏꯁꯨ ꯂꯥꯛꯏ ꯍꯥꯏꯕꯁꯦ ꯈꯪꯐꯝ ꯊꯣꯛꯑꯦ ꯍꯥꯏꯕꯅꯤ꯫ ꯑꯦꯅꯤꯋꯦ, ꯑꯩꯈꯣꯏꯁꯨ ꯂꯩꯕꯥꯛꯀꯤ ꯂꯩꯔꯤꯕ ꯏꯁꯨꯁꯤꯗ ꯃꯃꯤ ꯇꯤꯚꯤꯒꯤ ꯂꯧꯐꯝ ꯊꯣꯛꯄ ꯊꯧꯗꯥꯡ ꯑꯗꯨꯃꯛ ꯂꯧꯖꯔꯤ ꯍꯥꯏꯕꯗꯨꯅꯤ ꯑꯩꯅ ꯇꯥꯃꯣꯗ ꯈꯪꯍꯟꯖꯅꯤꯡꯕꯁꯦ꯫ ꯑꯩ ꯄꯥꯕꯨꯡꯗ ꯂꯥꯛꯆꯒꯦ꯫ ꯄꯥꯕꯨꯡ, ꯃꯈꯥ ꯇꯥꯅ ꯌꯥꯝ ꯇꯦꯟꯇꯛꯅ ꯍꯥꯏꯕ ꯇꯥꯏ, ꯑꯩꯈꯣꯏꯒꯤ ꯄꯥꯕꯨꯡꯒꯤ ꯄꯣꯏꯟ ꯑꯣꯐ ꯚ꯭ꯌꯨꯁꯦ ꯌꯥꯝ ꯐꯖꯕ, ꯃꯌꯥꯝꯅꯁꯨ ꯇꯥꯅꯤꯡꯒꯗꯧꯕ꯫ ꯑꯩꯈꯣꯏꯒꯤ ꯉꯁꯥꯏ ꯈꯥꯡꯉꯕꯣꯛ ꯑꯩꯈꯣꯏ ꯅꯩꯅꯈ꯭ꯔꯦ, ꯋꯥꯒꯕꯥꯏꯗ ꯂꯥꯛꯆꯒꯦ꯫ ꯋꯥꯒꯕꯥꯏꯒꯤ ꯍꯧꯖꯤꯛ ꯍꯧꯖꯤꯛ ꯁꯤꯇꯤꯡ MLA MD ꯐꯖꯂꯨꯔ ꯔꯍꯤꯝ, ꯏꯟꯗꯤꯌꯟ ꯅꯦꯁꯅꯦꯜ ꯀꯣꯡꯒ꯭ꯔꯦꯁꯀꯤ ꯀꯦꯟꯗꯤꯗꯦꯠꯅꯤ꯫ ꯍꯧꯈꯤꯕ ꯍꯟꯗꯛꯀꯤꯁꯤꯅ ꯑꯅꯤꯔꯛ ꯁꯨꯕ ꯑꯣꯏꯔꯝꯕ ꯌꯥꯏ ꯀꯥꯔꯛꯄꯁꯦ꯫ ꯑꯗꯨꯒ ꯗꯣꯛꯇꯔ ꯎꯁꯝ ꯗꯦꯕꯦꯟ ꯚꯥꯔꯇꯤꯌ ꯖꯅꯇꯥ ꯄꯥꯔꯇꯤꯒꯤꯅꯤ, ꯍꯥꯟꯅꯒꯤ MLAꯅꯤ, ꯑꯦꯛꯁ MLAꯅꯤ, ꯍꯟꯗꯛ ꯚꯥꯔꯇꯤꯌ ꯖꯅꯇꯥ ꯄꯥꯔꯇꯤꯗꯒꯤ ꯀꯦꯟꯗꯤꯗꯦꯠ ꯑꯣꯏꯔꯤ, ꯑꯗꯨꯒ ꯚꯥꯏꯁ ꯄ꯭ꯔꯁꯤꯗꯦꯟꯠꯀꯤ ꯊꯧꯗꯥꯡꯁꯨ ꯂꯧꯕꯅꯤ꯫ ꯑꯗꯨꯒ ꯃꯌꯦꯡꯕꯝ ꯔꯟꯖꯤꯠ ꯁꯤꯡꯁꯤ ꯅꯦꯁꯅꯦꯜ ꯄꯤꯄꯜꯁ ꯄꯥꯔꯇꯤꯗꯒꯤ ꯃꯤꯈꯜꯁꯤ ꯊꯦꯡꯅꯔꯤ꯫ MD ꯁꯤꯀꯟꯗꯔ ꯑꯂꯤ ꯖꯅꯇꯥ ꯗꯜ ꯌꯨꯅꯥꯏꯇꯦꯗꯀꯤ ꯀꯦꯟꯗꯤꯗꯦꯠꯅꯤ꯫ ꯁꯀꯤꯔ ꯑꯍꯃꯗ ꯏꯟꯗꯤꯄꯦꯟꯗꯦꯟꯠ ꯀꯦꯟꯗꯤꯗꯦꯠꯅꯤ꯫ ꯋꯥꯒꯕꯥꯏꯒꯤꯁꯤ ꯆꯥꯟꯁꯁꯤ ꯀꯃꯥꯏꯅ ꯂꯩ? ꯀꯣꯡꯒ꯭ꯔꯦꯁ ꯑꯃꯗꯤ BJPꯒꯤ ꯌꯥꯝꯅ ꯀꯟꯕ ꯀꯦꯟꯗꯤꯗꯦꯠꯁꯤꯡ ꯌꯥꯎꯔꯤ꯫ ꯁꯤꯗ ꯖꯅꯇꯥ ꯗꯜ ꯌꯨꯅꯥꯏꯇꯦꯗꯀꯤ ꯀꯦꯟꯗꯤꯗꯦꯠ ꯌꯥꯎꯔꯤ, ꯑꯗꯨꯒ ꯏꯟꯗꯤꯄꯦꯟꯗꯦꯟꯠ ꯀꯦꯟꯗꯤꯗꯦꯠ ꯑꯃ ꯌꯥꯎꯔꯤ, ꯂꯣꯏꯅꯅ NPPꯒꯤ ꯀꯦꯟꯗꯤꯗꯦꯠ ꯑꯃ ꯌꯥꯎꯔꯤ꯫ ꯑꯩꯗꯤ ꯃꯁꯤ ꯀꯪꯒ꯭ꯔꯦꯁꯀ BJPꯒꯁꯦ ꯅꯦꯛ ꯇꯨ ꯅꯦꯛ ꯐꯥꯏꯠ ꯃꯁꯤ ꯂꯥꯛꯀꯗꯕ ꯃꯥꯜꯂꯦ꯫ ꯋꯥꯒꯕꯥꯏꯒꯤꯁꯦ? ꯋꯥꯒꯕꯥꯏꯒꯤꯁꯦ ꯅꯦꯛ ꯇꯨ ꯅꯦꯛ ꯐꯥꯏꯠ꯫ ꯁꯤꯇꯤꯡ MLAꯒ ꯑꯦꯛꯁ MLAꯒ ꯑꯅꯤꯁꯤꯒꯤ? ꯍꯣꯏ, ꯑꯅꯤꯁꯦ ꯅꯦꯛ ꯇꯨ ꯅꯦꯛ ꯃꯁꯤ ꯑꯗꯨꯝ ꯈꯦꯠꯅꯔꯦ ꯃꯣꯏ ꯑꯅꯤꯁꯦ꯫ ꯑꯦꯠ this, ꯍꯣꯏ, ꯃꯣꯏ ꯈꯟꯕꯗ ꯃꯁꯤ ꯑꯦꯛꯖꯦꯛꯂꯤ ꯃꯁꯤꯒꯤ ꯄ꯭ꯔꯤꯗꯤꯛꯁꯟꯁꯦ ꯄꯤꯕꯗ ꯌꯥꯝ ꯋꯥꯅ ꯊꯣꯛꯏ, ꯁꯦꯡꯅ ꯍꯥꯏꯖꯔꯕꯗ꯫ ꯑꯗꯨ ꯄꯨꯡ ꯈꯦꯠꯅꯔꯦ ꯃꯣꯏ ꯑꯅꯤ꯫ ꯃꯣꯏꯅ ꯄꯨꯡ ꯈꯦꯠꯅꯔꯦ꯫ ꯑꯣꯀꯦ, ꯄꯥꯕꯨꯡ, ꯀꯛꯆꯤꯡ ꯑꯦꯁꯦꯝꯕ꯭ꯂꯤ ꯀꯣꯟꯁꯇꯤꯇ꯭ꯋꯦꯟꯁꯤ 37ꯁꯤꯗ ꯂꯥꯛꯆꯔꯀꯥꯟꯗ ꯀꯛꯆꯤꯡꯁꯤ ꯌꯥꯝ ꯏꯟꯇꯔꯦꯁꯇꯤꯡ ꯑꯣꯏ꯫ ꯏꯟꯇꯔꯦꯁꯇꯤꯡ ꯑꯣꯏꯕꯒꯤ ꯃꯔꯝꯁꯤ 2017ꯗ ꯍꯥꯟꯅꯒꯤ ꯔꯤꯇꯥꯌꯔ IAS Shri Yangkhom ꯁꯨꯔꯆꯟꯗ꯭ꯔꯁꯤ ꯀꯣꯡꯒ꯭ꯔꯦꯁꯀꯤ ꯇꯤꯀꯦꯠꯇ ꯀꯥꯔꯛꯈ꯭ꯔꯦ꯫ ꯀꯪꯒ꯭ꯔꯦꯁꯇ ꯇꯤꯀꯦꯠ ꯀꯥꯔꯛꯑꯕ ꯃꯇꯨꯡꯗ BJPꯗ ꯗꯤꯐꯦꯛ ꯇꯧꯈ꯭ꯔꯦ꯫ BJPꯗ ꯗꯤꯐꯦꯛ ꯇꯧꯔꯕ ꯃꯇꯨꯡꯗ, ꯗꯤꯁꯀ꯭ꯋꯥꯂꯤꯐꯥꯏ ꯇꯧꯔꯕ ꯃꯇꯨꯡꯗ, BJPꯒꯤ ꯍꯥꯟꯅꯒꯤ ꯀꯦꯟꯗꯤꯗꯦꯠ ꯁꯦꯀꯦꯟ ꯇꯥꯈꯤꯕ ꯁ꯭ꯔꯤ ꯃꯌꯥꯡꯂꯝꯕꯝ ꯔꯥꯃꯦꯁꯣꯔꯁꯤꯅ ꯑꯃꯨꯛꯀ ꯑꯩꯈꯣꯏꯒꯤ ꯃꯥꯅ ꯑꯩꯈꯣꯏꯒꯤ BJPꯒꯤ MLA ꯑꯃꯨꯛ ꯑꯣꯏꯔꯛꯄꯅꯤ꯫ ꯍꯧꯖꯤꯛꯁꯤ ꯃꯌꯥꯡꯂꯝꯕꯝ ꯔꯥꯃꯦꯁꯣꯔꯁꯨ ꯇꯤꯀꯦꯠ ꯄꯤꯕꯤꯗ꯭ꯔꯦ, ꯑꯗꯨꯒ ꯍꯥꯟꯅꯒꯤ ꯌꯦꯡꯈꯣꯝ ꯁꯨꯔꯆꯟꯗ꯭ꯔꯁꯤꯗ ꯇꯤꯀꯦꯠ ꯄꯤꯔꯦ꯫ ꯁꯣ, ꯌꯦꯡꯈꯣꯝ ꯁꯨꯔꯆꯟꯗ꯭ꯔꯅ ꯚꯥꯔꯇꯤꯌ ꯖꯅꯇꯥ ꯄꯥꯔꯇꯤꯒꯤ ꯇꯤꯀꯦꯠꯇ ꯃꯤꯈꯜ ꯊꯦꯡꯅꯔꯤ, ꯑꯗꯨꯒ ꯃꯌꯥꯡꯂꯝꯕꯝ ꯔꯥꯃꯦꯁꯣꯔꯅ ꯅꯦꯁꯅꯦꯜ ꯄꯤꯄꯜꯁ ꯄꯥꯔꯇꯤꯗ ꯃꯤꯈꯜ ꯊꯦꯡꯅꯔꯤ, ꯑꯗꯨꯒ ꯌꯦꯡꯈꯣꯝ ꯅꯤꯂꯆꯟꯗ꯭ꯔꯅ ꯅꯦꯁꯅꯦꯂꯤꯁ ꯀꯣꯡꯒ꯭ꯔꯦꯁ ꯄꯥꯔꯇꯤ, NCPꯗ ꯃꯤꯈꯜ ꯊꯦꯡꯅꯔꯤ, ꯑꯗꯨꯒ ꯌꯦꯡꯈꯣꯝ ꯔꯣꯃꯥꯅ ꯀꯝꯃꯨꯅꯤꯁ ꯄꯥꯔꯇꯤ ꯑꯣꯐ ꯏꯟꯗꯤꯌꯥ꯫ ꯑꯗꯨꯒ ꯀꯛꯆꯤꯡꯁꯦ ꯍꯥꯟꯅ ꯑꯩꯈꯣꯏ ꯀꯝꯃꯨꯅꯤꯁ ꯄꯥꯔꯇꯤꯒꯤ ꯃꯤꯈꯜ ꯀꯌꯥꯔꯛ ꯍꯟꯅ ꯀꯥꯈ꯭ꯔꯕ, ꯑꯗꯨ ꯀꯝꯃꯨꯅꯤꯁ ꯕꯦꯁ ꯂꯩꯕ ꯃꯐꯝ ꯑꯃꯁꯨ ꯑꯣꯏꯔꯤ꯫ ꯑꯗꯨꯕꯨ ꯑꯦꯂꯥꯌꯟꯁ ꯁꯦꯝꯗ꯭ꯔꯤꯉꯩ ꯃꯃꯥꯡꯗ ꯀꯦꯟꯗꯤꯗꯦꯠ ꯊꯥꯗꯣꯛꯈꯤꯕ ꯑꯣꯏꯕꯅ, ꯑꯩꯈꯣꯏ ꯈꯦꯇ꯭ꯔꯤꯃꯌꯨꯝ ꯀꯦꯅꯦꯗꯤ ꯁꯤꯡꯁꯤꯅ ꯏꯟꯗꯤꯌꯟ ꯅꯦꯁꯅꯦꯜ ꯀꯣꯡꯒ꯭ꯔꯦꯁꯀꯤ ꯀꯦꯟꯗꯤꯗꯦꯠꯅꯤ꯫ ꯀꯛꯆꯤꯡ ꯑꯦꯁꯦꯝꯕ꯭ꯂꯤ ꯀꯣꯟꯁꯇꯤꯇ꯭ꯋꯦꯟꯁꯤꯗ INCꯒꯤ ꯇꯤꯀꯦꯠ ꯇꯥꯟꯅꯕ, ꯑꯗꯨꯒ BJPꯒꯤ ꯇꯤꯀꯦꯠ ꯇꯥꯟꯅꯕ ꯀꯦꯟꯗꯤꯗꯦꯠꯁꯤ ꯌꯥꯝ ꯌꯥꯝꯈꯤ꯫ ꯑꯗꯨꯒ ꯅꯥꯎꯔꯦꯝ ꯅꯕꯆꯟꯗ꯭ꯔꯅ ꯖꯅꯇꯥ ꯗꯜ ꯌꯨꯅꯥꯏꯇꯦꯗꯅꯤ꯫ ꯁ꯭ꯋꯥꯏꯗ ꯐ꯭ꯔꯦꯟꯂꯤ ꯐꯥꯏꯠ ꯑꯃ ꯀꯝꯃꯨꯅꯤꯁ ꯄꯥꯔꯇꯤꯒ ꯀꯣꯡꯒ꯭ꯔꯦꯁꯀꯒꯤ ꯃꯔꯛꯇꯁꯨ ꯇꯧꯗꯧꯔꯤ꯫ ꯇꯧꯕꯇꯕꯨ ꯈ꯭ꯋꯥꯏꯗꯒꯤ ꯃꯔꯨꯑꯣꯏꯅ ꯑꯀꯟꯕ ꯀꯦꯟꯗꯤꯗꯦꯠꯁꯤ ꯀꯅꯥ ꯀꯅꯥ ꯑꯣꯏꯒꯗꯒꯦ ꯍꯥꯏꯕꯅꯤ꯫ NPPꯒꯤ ꯃꯌꯥꯡꯂꯝꯕꯝ ꯔꯥꯃꯦꯁꯣꯔ, ꯑꯗꯨꯒ ꯅꯦꯁꯅꯦꯂꯤꯁ ꯀꯣꯡꯒ꯭ꯔꯦꯁ ꯄꯥꯔꯇꯤꯒꯤ ꯌꯥꯡꯈꯣꯝ ꯅꯤꯂꯆꯟꯗ꯭ꯔ, ꯀꯝꯃꯨꯅꯤꯁ ꯄꯥꯔꯇꯤꯒꯤ ꯌꯥꯡꯈꯣꯝ ꯔꯣꯃꯥ, ꯑꯗꯨꯒ ꯚꯥꯔꯇꯤꯌ ꯖꯅꯇꯥ ꯄꯥꯔꯇꯤꯒꯤ ꯌꯥꯡꯈꯣꯝ ꯁꯨꯔꯆꯟꯗ꯭ꯔ, ꯑꯗꯨꯒ ꯈꯦꯇ꯭ꯔꯤꯃꯌꯨꯝ ꯀꯦꯅꯦꯗꯤ꯫ ꯌꯦꯡꯈꯣꯝꯗꯒꯤ ꯃꯤꯑꯣꯏ ꯑꯍꯨꯝꯅ ꯚꯣꯠ ꯊꯦꯡꯅꯔꯤ꯫ ꯌꯥꯝ ꯏꯟꯇꯔꯦꯁꯇꯤꯡ ꯑꯣꯏ ꯀꯛꯆꯤꯡꯁꯦ꯫ ꯄꯥꯕꯨꯡ꯫ ꯃꯁꯤꯅ ꯍꯦꯟꯅ BJPꯒꯤ ꯄꯣꯖꯤꯁꯟꯁꯦ ꯈꯔ ꯐꯕꯒꯨꯝ ꯇꯧꯒꯅꯤ꯫ BJP꯫ ꯀꯛꯆꯤꯡꯁꯦ, BJP꯫ ꯀꯛꯆꯤꯡꯁꯦ꯫ ꯑꯥꯐꯇꯔ BJP, NPPꯒ ꯀꯣꯡꯒ꯭ꯔꯦꯁꯀꯁꯤ ꯀꯅꯥꯅ, ꯀꯔꯝꯍꯥꯏꯅ ꯍꯦꯟꯅ, ꯀꯅꯥꯅ ꯍꯦꯟꯅ ꯀꯟꯕ? ꯃꯁꯤ ꯑꯣꯕꯚꯤꯌꯁꯂꯤ ꯃꯁꯤ ꯀꯪꯒ꯭ꯔꯦꯁ ꯂꯥꯛꯀꯅꯤ꯫ ꯀꯪꯒ꯭ꯔꯦꯁ ꯂꯥꯛꯀꯅꯤ꯫ ꯀꯪꯒ꯭ꯔꯦꯁ ꯂꯥꯛꯀꯅꯤ꯫ ꯑꯣꯀꯦ, ꯅꯥꯎ ꯍꯤꯌꯥꯡꯂꯝ, ꯑꯁ, ꯄꯥꯕꯨꯡ ꯌꯥꯝ ꯇꯦꯟꯅ ꯇꯦꯟꯅ ꯌꯥꯝ ꯅꯨꯡꯉꯥꯏꯕ ꯏꯄꯤꯁꯣꯗ ꯑꯃꯅꯤ꯫ ꯍꯤꯌꯥꯡꯂꯝ ꯑꯦꯁꯦꯝꯕ꯭ꯂꯤ ꯀꯣꯟꯁꯇꯤꯇ꯭ꯋꯦꯟꯁꯤꯒꯤ ꯑꯣꯏꯅ ꯅꯣꯡꯃꯥꯏꯊꯦꯝ ꯁꯟꯖꯣꯏ ꯁꯤ ꯔꯤꯄꯕ꯭ꯂꯤꯀꯟ꯫ ꯌꯥꯝ ꯏꯟꯇꯔꯦꯁꯇꯤꯡ ꯑꯣꯏꯕꯁꯤ ꯄꯥꯕꯨꯡ, ꯍꯟꯗꯛꯁꯤ ꯍꯥꯟꯅ ꯚꯣꯠ ꯂꯣꯏꯔ ꯂꯣꯏꯔ ꯆꯣꯡꯕ ꯑꯃ ꯑꯩꯈꯣꯏꯅ ꯍꯥꯟꯅ ꯎꯕꯁꯦ, ꯚꯣꯠꯀꯤ ꯏꯚꯟ ꯔꯤꯖꯜ ꯊꯣꯛꯑꯕ ꯃꯇꯨꯡꯗ ꯋꯥꯁꯛ ꯂꯧꯗ꯭ꯔꯤꯉꯩꯗ ꯆꯣꯡꯕ ꯐꯥꯎꯕ ꯃꯅꯤꯄꯨꯔꯒꯤ ꯍꯤꯁꯇ꯭ꯔꯤꯗ ꯊꯣꯛꯈ꯭ꯔꯦ꯫ ꯍꯟꯗꯛꯁꯤꯅ ꯚꯣꯠꯁꯦ ꯇꯧꯗ꯭ꯔꯤꯉꯩꯗ ꯀꯦꯟꯗꯤꯗꯦꯠ ꯃꯁꯥꯁꯤꯅ ꯆꯣꯡꯕꯒꯤ ꯋꯥꯐꯝ ꯑꯃ ꯍꯟꯗꯛ ꯎꯕꯁꯤꯅꯤ꯫ ꯃꯁꯤ ꯑꯩꯈꯣꯏꯅ ꯉꯁꯥꯏ ꯃꯃꯤ ꯇꯤꯚꯤꯒꯤ ꯂꯥꯏꯚ ꯀꯃꯦꯟꯇꯔꯤꯗ ꯚꯣꯇꯔ ꯑꯃꯅ ꯍꯥꯏꯕꯅꯤ, ꯑꯩꯈꯣꯏ ꯃꯁꯤꯒꯤ ꯃꯇꯥꯡꯗ ꯁꯕꯖꯦꯛ ꯇꯨ ꯐꯔꯗꯔ, ꯀꯔꯤ ꯍꯥꯏꯇꯥꯔꯦ, ꯃꯁꯤꯒꯤ ꯏꯟꯚꯦꯁꯇꯤꯒꯦꯁꯟ ꯑꯃꯗꯤ ꯆꯪꯉꯤ꯫ ꯑꯗꯣ ꯅꯣꯡꯃꯥꯏꯊꯦꯝ ꯁꯟꯖꯣꯏ ꯁꯤꯡ ꯍꯥꯏꯔꯤꯕ ꯔꯤꯄꯕ꯭ꯂꯤꯀꯟ ꯄꯥꯔꯇꯤ ꯑꯣꯐ ꯏꯟꯗꯤꯌꯥꯒꯤ ꯑꯊꯥꯎꯂꯦꯒꯤ ꯀꯦꯟꯗꯤꯗꯦꯠꯁꯤ ꯍꯧꯖꯤꯛꯁꯤ ꯋꯤꯗ꯭ꯔꯣ ꯇꯧꯈ꯭ꯔꯦ ꯍꯥꯏꯕꯅꯤ ꯃꯥꯁꯤ꯫ ꯃꯔꯛꯁꯤꯗ ꯃꯥꯏꯕꯝ ꯙꯅꯕꯤꯔ ꯁꯤꯡ, ꯅꯦꯁꯅꯦꯜ ꯄꯤꯄꯜꯁ ꯄꯥꯔꯇꯤ, ꯗꯣꯛꯇꯔ ꯌꯨꯝꯅꯥꯝ ꯔꯥꯙꯦꯁ꯭ꯌꯥꯝ, ꯚꯥꯔꯇꯤꯌ ꯖꯅꯇꯥ ꯄꯥꯔꯇꯤ, ꯍꯧꯖꯤꯛ ꯍꯧꯖꯤꯛꯀꯤ ꯁꯤꯇꯤꯡ MLAꯅꯤ꯫ ꯑꯗꯨꯒ ꯗꯣꯛꯇꯔ ꯍꯨꯏꯗ꯭ꯔꯣꯝ ꯖꯤꯇꯦꯟ ꯁꯤꯡ, ꯏꯟꯗꯤꯌꯟ ꯅꯦꯁꯅꯦꯜ ꯀꯣꯡꯒ꯭ꯔꯦꯁ, ꯑꯦꯂꯥꯡꯕꯝ ꯗꯤꯖꯃꯅꯤ ꯁꯤꯡ, ꯖꯅꯇꯥ ꯗꯜ ꯌꯨꯅꯥꯏꯇꯦꯗ, ꯑꯗꯨꯒ ꯅꯣꯡꯃꯥꯏꯊꯦꯝ ꯁꯟꯖꯣꯏ ꯁꯤꯡ, ꯔꯤꯄꯕ꯭ꯂꯤꯀꯟ ꯄꯥꯔꯇꯤ ꯑꯣꯐ ꯏꯟꯗꯤꯌꯥ, ꯃꯍꯥꯛ ꯋꯤꯗ꯭ꯔꯣ ꯇꯧꯈ꯭ꯔꯦ ꯍꯥꯏ꯫ ꯄꯥꯕꯨꯡ ꯀꯃꯥꯏꯅ ꯌꯦꯡꯕꯤ ꯍꯤꯌꯥꯡꯂꯝꯒꯤꯁꯦ? ꯃꯁꯤ ꯑꯩꯅ ꯈꯟꯕꯗ ꯃꯁꯤ ꯀꯟꯁꯇꯤꯇ꯭ꯋꯦꯟꯁꯤꯁꯤꯒ BJPꯒꯤ ꯁꯤꯇꯤꯡ MLA ꯂꯩ꯫ ꯔꯥꯙꯦꯁ꯭ꯌꯥꯝ꯫ ꯍꯣꯏ꯫ ꯃꯥꯅ ꯁꯤꯇꯤꯡ ꯑꯣꯏꯕ꯫ ꯅꯠꯇꯦ, ꯔꯥꯙꯦꯁ꯭ꯌꯥꯝꯅ ꯃꯥꯅ ꯁꯤꯇꯤꯡ ꯑꯣꯏ꯫ ꯗ ꯃꯣꯁ ꯂꯥꯏꯛꯂꯤ ꯔꯥꯙꯦꯁ꯭ꯌꯥꯝꯒ ꯀꯪꯒ꯭ꯔꯦꯁꯀꯤ ꯀꯦꯟꯗꯤꯗꯦꯠꯇꯣ ꯖꯤꯇꯦꯟ꯫ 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 ꯗꯣꯛꯇꯔ ꯖꯤꯇꯦꯟ꯫ ꯗꯣꯛꯇꯔ ꯖꯤꯇꯦꯟ, ꯃꯣꯏ ꯑꯅꯤꯁꯦ ꯅꯦꯛ ꯇꯨ ꯅꯦꯛ ꯐꯥꯏꯠ, ꯕꯠ ꯄ꯭ꯔꯤꯐꯔꯦꯕ꯭ꯂꯤ ꯖꯤꯇꯦꯟꯁꯤꯅ ꯈꯤꯇꯪ ꯕꯦꯇꯔ ꯍꯦꯟ ꯂꯩꯕ꯭ꯔꯥ ꯍꯥꯏꯕꯁꯦ꯫ ꯑꯟꯐꯣꯔꯆꯨꯅꯦꯠꯂꯤ, ꯃꯤꯁꯇꯔ ꯔꯥꯙꯦꯁ꯭ꯌꯥꯝꯒꯤ BJPꯒꯤ ꯃꯥꯏ ꯃꯅꯥꯎ ꯅꯨꯄꯥꯒꯤ ꯏꯟꯁꯤꯗꯦꯟ ꯊꯣꯛꯑꯝꯗ꯭ꯔꯕꯗꯤ, ꯃꯥꯏ ꯄꯣꯖꯤꯁꯟꯁꯤ ꯈꯔ ꯃꯗꯨꯅ ꯍꯩꯔꯣꯛꯀꯤꯅꯤ꯫ ꯑꯗꯨꯅ ꯍꯩꯔꯣꯛ꯫ I'm sorry, I'm sorry. ꯍꯤꯌꯥꯡꯂꯝꯒꯤꯗ ꯊꯣꯛꯈꯤꯕꯁꯤꯅ 288 ꯑꯃꯁꯨ ꯀꯪꯒ꯭ꯔꯦꯁꯀꯤ ꯇꯤꯀꯦꯠ ꯐꯪꯍꯧꯗꯕꯒꯤ ꯏꯔꯥꯡ ꯈꯔ ꯊꯣꯛꯈꯤꯕꯗꯤ ꯎꯏ꯫ ꯍꯣꯏꯅꯦ, ꯍꯣꯏꯅꯦ, ꯑꯗꯨꯁꯨ ꯑꯅꯤꯁꯨꯕꯗꯨ꯫ Yes, yes, ꯑꯗꯨꯅ ꯑꯩꯅ ꯀꯟꯐ꯭ꯌꯨꯁ ꯇꯧꯔꯤꯁꯦ꯫ ꯐꯔꯦ꯫ ꯑꯗꯨ ꯁꯤꯅ ꯗꯣꯛꯇꯔ ꯌꯨꯝꯅꯥꯝ, ꯑꯃꯗꯅ ꯗꯣꯛꯇꯔ ꯊꯣꯛꯆꯣꯝ꯫ ꯍꯣꯏ, ꯍꯣꯏ, ꯍꯣꯏ꯫ ꯃꯁꯤ, ꯍꯣꯏ, ꯔꯥꯙꯦꯁ꯭ꯌꯥꯝꯁꯨ ꯃꯍꯥꯛꯁꯨ ꯑꯆꯨꯝꯕ ꯃꯤꯗꯤ ꯅꯠꯇꯦ, ꯃꯍꯥꯛꯁꯨ ꯐꯥꯏꯇꯔꯅꯤ, ꯔꯥꯏꯠ ꯐ꯭ꯔꯣꯝ ꯗ ꯕꯤꯒꯤꯅꯤꯡ꯫ ꯑꯗꯨ ꯃꯁꯤ ꯁꯨꯝ ꯈꯟꯕꯗ ꯑꯩꯅ ꯃꯁꯤ ꯃꯍꯥꯛꯀꯤ ꯄꯣꯖꯤꯁꯟꯁꯤꯁꯨ ꯄꯨꯡꯁꯣꯟꯗꯤ ꯁꯣꯟꯒꯅꯤꯗꯤ ꯃꯥꯟꯗꯦ ꯔꯥꯙꯦꯁ꯭ꯌꯥꯝꯁꯦ꯫ ꯑꯣꯀꯦ, ꯔꯥꯙꯦꯁ꯭ꯌꯥꯝ ꯑꯦꯟ ꯖꯤꯇꯦꯟ ꯑꯗꯨꯝ ꯂꯥꯛꯀꯅꯤ ꯍꯥꯏꯕꯅꯤ꯫ ꯃꯊꯪꯗ ꯉꯁꯥꯏ ꯁꯨꯡꯅꯨ ꯑꯦꯁꯦꯝꯕ꯭ꯂꯤ ꯀꯟꯁꯇꯤꯇ꯭ꯋꯦꯟꯁꯤꯁꯦ ꯑꯩꯈꯣꯏ ꯆꯥꯎꯔꯥꯛꯄ ꯈꯔꯗꯤ ꯅꯩꯅꯈ꯭ꯔꯦ, ꯑꯗꯨꯕꯨ ꯌꯥꯝ ꯏꯟꯇꯔꯦꯁꯇꯤꯡ ꯑꯣꯏꯕ ꯃꯔꯝꯗꯤ ꯀꯣꯡꯒ꯭ꯔꯦꯁꯀꯤ ꯋꯥꯟ ꯑꯣꯐ the top leader Kangujam Ranjit, ꯀꯣꯡꯒ꯭ꯔꯦꯁꯀꯤ ꯀꯦ ꯔꯟꯖꯤꯠ ꯍꯥꯏꯔꯒ ꯈꯪꯅꯔꯤꯕ ꯃꯤꯁꯛꯁꯤꯅ ꯏꯟꯗꯤꯌꯟ ꯅꯦꯁꯅꯦꯜ ꯀꯣꯡꯒ꯭ꯔꯦꯁꯇꯒꯤ ꯐꯥꯏꯠ ꯇꯧꯔꯤ꯫ ꯑꯗꯨꯒ ꯃꯌꯥꯡꯂꯝꯕꯝ ꯕꯤꯅꯣꯗ ꯚꯥꯔꯇꯤꯌ ꯖꯅꯇꯥ ꯄꯥꯔꯇꯤꯅꯤ, ꯑꯗꯨꯒ ꯀꯛꯌꯦꯟ ꯄꯥꯏꯕꯝ ꯃꯨꯛꯇꯥꯁꯅꯥ ꯏꯟꯗꯤꯄꯦꯟꯗꯦꯟꯠꯅꯤ꯫ ꯁꯣ, BJP represent ꯇꯧꯔꯤꯕꯁꯤ ꯑꯦꯝ ꯕꯤꯅꯣꯗꯅꯤ, ꯑꯗꯨꯒ ꯏꯟꯗꯤꯌꯟ ꯅꯦꯁꯅꯦꯜ ꯀꯣꯡꯒ꯭ꯔꯦꯁꯀꯤꯅ ꯀꯦ ꯔꯟꯖꯤꯠ, ꯍꯥꯟꯅꯒꯤ ꯋꯥꯔꯛꯁ ꯃꯤꯅꯤꯁꯇꯔ꯫ ꯑꯩꯗꯤ ꯀꯦ ꯔꯟꯖꯤꯠꯀꯤ ꯄꯣꯖꯤꯁꯟꯁꯤ ꯈꯖꯤꯛꯇꯪ ꯐꯦꯚꯔꯦꯕꯜ ꯑꯣꯏꯒꯗ꯭ꯔꯥ ꯍꯥꯏꯕꯁꯦ ꯑꯩꯁꯦ ꯄꯔꯁꯣꯅꯦꯜꯒꯤ ꯑꯣꯄꯤꯅꯤꯌꯟꯅꯤꯁꯦ꯫ ꯑꯣꯀꯦ꯫ ꯃꯥꯏꯒꯤ ꯑꯣꯏꯅ꯫ ꯑꯣꯀꯦ, ꯌꯥꯝ ꯅꯨꯡꯉꯥꯏꯖꯩ꯫ ꯑꯗꯨꯒ ꯖꯤꯔꯤꯕꯥꯝ, ꯆꯥꯟꯗꯦꯜ ꯑꯃꯁꯨꯡ ꯇꯦꯡꯅꯧꯄꯜꯒꯤꯗꯤ ꯑꯩꯈꯣꯏ ꯉꯁꯥꯏ ꯂꯣꯏꯖꯈ꯭ꯔꯦ꯫ ꯑꯗꯨꯒ ꯎꯈ꯭ꯔꯨꯜꯒꯤꯁꯦ ꯂꯥꯛꯇ꯭ꯔꯤꯉꯩ ꯃꯃꯥꯡꯗ ꯑꯩ ꯇꯥꯃꯣꯗ ꯑꯃꯨꯛ ꯍꯥꯟꯅ ꯂꯥꯛꯆꯒꯦ꯫ ꯇꯥꯃꯣ, ꯍꯟꯗꯛꯁꯦ ꯁꯤꯚꯤꯜ ꯁꯣꯁꯥꯏꯇꯤ ꯑꯣꯔꯒꯅꯥꯏꯖꯦꯁꯟ ꯃꯌꯥꯝꯁꯤ ꯑꯩꯈꯣꯏ ꯏꯚꯟ ꯇꯥꯃꯣꯅ ꯈꯪꯕꯤꯔꯤꯗꯨꯅꯤ, ꯏꯁꯩꯗꯅꯤ ꯈꯪꯗꯦ, ꯑꯗꯨꯗꯒꯤ ꯄ꯭ꯔꯖꯥ ꯃꯌꯥꯝꯗꯅꯤ ꯈꯪꯗꯦ, ꯑꯗꯨꯒ ꯑꯦꯛꯁꯄꯔꯠꯁꯤꯡꯒꯤ ꯑꯣꯄꯤꯅꯤꯌꯟ ꯄꯤꯕꯗꯅꯤ ꯈꯪꯗꯦ, ꯏꯂꯦꯛꯁꯟ ꯃꯇꯝꯗ ꯍꯦꯛ ꯍꯦꯛ CSOꯁꯤꯡꯁꯤ ꯃꯥꯡꯈꯤ ꯍꯥꯏꯕ꯫ ꯑꯗꯨꯒ ꯂꯩꯕꯥꯛꯀꯤ ꯏꯁꯨꯁꯤ ꯌꯥꯝ ꯀꯟꯅ ꯂꯥꯎꯔꯝꯃꯒ, ꯑꯩꯈꯣꯏ ꯄ꯭ꯔꯣꯇꯦꯁ, ꯑꯗꯨꯒ ꯔꯦꯂꯤ, ꯑꯗꯨꯒ then TV discussion ꯃꯌꯥꯝꯗ ꯌꯥꯝ ꯀꯟꯅ ꯀꯟꯅ ꯁꯦꯟꯁꯤꯇꯤꯞ ꯑꯣꯏꯅ ꯂꯥꯎꯕꯤꯔꯝꯃꯀꯥꯟꯗ, ꯏꯂꯦꯛꯁꯟꯒꯤ ꯇꯥꯏꯃꯤꯡꯁꯤꯗꯗꯤ ꯏꯂꯦꯛꯁꯟꯁꯤ ꯏꯁꯨꯗ ꯆꯠꯈꯤꯗꯕ, ꯑꯗꯨꯒ ꯁꯤꯚꯤꯜ ꯁꯣꯁꯥꯏꯇꯤ, ꯌꯥꯝ ꯄꯥꯋꯔꯐꯨꯜ ꯑꯣꯏꯕ ꯁꯤꯚꯤꯜ ꯁꯣꯁꯥꯏꯇꯤ ꯃꯌꯥꯝꯁꯤꯁꯨ ꯇꯨꯃꯤꯟ ꯇꯨꯃꯤꯟꯅ ꯏꯂꯦꯛꯁꯟ ꯃꯇꯝꯗ ꯂꯩꯅꯈꯤ ꯍꯥꯏꯅ ꯇꯥꯃꯣꯁꯨ ꯇꯥꯕꯤꯔꯝꯒꯅꯤ, ꯍꯥꯏꯅꯔꯤꯕ ꯃꯌꯥꯝꯁꯦ꯫ ꯇꯥꯃꯣ, ꯀꯔꯤ ꯍꯥꯏꯕꯤꯅꯤꯡꯉꯤ ꯃꯇꯥꯡꯁꯤꯗ? ꯁꯤꯗ ꯑꯩꯈꯣꯏ ꯃꯔꯨ ꯑꯣꯏꯅ ꯑꯩꯁꯨ ꯃꯌꯥꯝ ꯁꯨꯝ ꯆꯦꯟꯖꯕ ꯑꯣꯏꯅ ꯃꯤꯌꯥꯝꯅ ꯍꯥꯏꯕꯤꯔꯛꯄꯗ ꯍꯥꯏꯇꯥꯔꯦꯀꯣ, ꯑꯆꯧ ꯑꯆꯧꯕ ꯏꯁꯨ ꯃꯌꯥꯝ ꯑꯃꯗ ꯃꯅꯤꯄꯨꯔꯒꯤ ꯃꯤꯌꯥꯝꯁꯤꯁꯤꯕꯨ ꯂꯨꯆꯤꯡꯉꯒ ꯃꯅꯤꯄꯨꯔ ꯃꯤꯌꯥꯝꯕꯨ ꯃꯥꯏ ꯄꯨꯔꯒ ꯀꯩꯅꯣꯒ ꯑꯩꯈꯣꯏꯒꯤ ꯂꯝꯕꯤ ꯇꯥꯛꯑꯒ ꯊꯕꯛ ꯇꯧꯕꯤꯔꯤꯕ ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯅ ꯑꯗꯨꯒꯨꯝꯂꯕ ꯏꯂꯦꯛꯁꯟꯒꯤ ꯃꯇꯝꯗ ꯇꯨꯃꯤꯟ ꯇꯨꯃꯤꯟꯅ ꯂꯩꯊꯣꯛꯈꯤꯕꯁꯦ ꯅꯨꯡꯉꯥꯏꯇꯦ, ꯄꯦꯟꯗꯦ ꯍꯥꯏꯕꯁꯦ ꯑꯩꯈꯣꯏꯁꯨ ꯇꯥꯖꯔꯦ ꯍꯥꯏꯇꯥꯔꯦ꯫ ꯑꯗꯨꯕꯨ ꯃꯔꯨꯑꯣꯏꯅ CSO ꯍꯥꯏꯁꯦ, ꯁꯤꯚꯤꯜ ꯁꯣꯁꯥꯏꯇꯤ ꯑꯣꯔꯒꯅꯥꯏꯖꯦꯁꯟ ꯍꯥꯏꯕꯁꯤꯒꯤ ꯃꯥꯒꯤ ꯏꯟꯇꯔꯄ꯭ꯔꯤꯇꯦꯁꯟ ꯇꯧꯅꯕ ꯍꯣꯠꯅꯕ ꯃꯇꯝꯗ ꯑꯇꯣꯞꯄ ꯃꯥꯂꯦꯝꯒꯤ ꯑꯣꯏꯕ ꯂꯩꯕ CSOꯁꯤꯡꯒ ꯑꯩꯈꯣꯏꯒꯤ ꯃꯅꯤꯄꯨꯔ CSOꯒ ꯈꯤꯇꯪ ꯑꯩꯈꯣꯏꯒꯤ, ꯀꯩ ꯍꯥꯏꯇꯥꯔꯦ, ꯃꯤꯅꯤꯡꯒꯤ ꯈꯤꯇꯪ ꯗꯤꯐꯥꯏꯟ ꯇꯧꯕꯗ ꯈꯤꯇꯪ ꯈꯦꯠꯅꯕ ꯍꯥꯏꯇꯥꯔꯦ꯫ ꯑꯗꯨꯅ ꯃꯔꯝ ꯑꯣꯏꯗꯅ ꯍꯧꯖꯤꯛꯁꯤ ꯃꯔꯨꯑꯣꯏꯅ ꯑꯦꯕ꯭ꯔꯤ ꯀꯩꯅꯣ ꯀꯣꯔꯅꯔ ꯍꯥꯏꯇꯥꯔꯦ, ꯈꯨꯗꯤꯡꯃꯛꯇꯒꯤ ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯁꯤꯗ ꯏꯂꯦꯛꯁꯟꯁꯤ ꯌꯥꯎꯍꯟꯅꯤꯡꯕꯒꯤ ꯑꯄꯥꯝꯕꯗꯨ ꯊꯝꯃꯦ ꯍꯥꯏꯇꯥꯔꯦ꯫ ꯑꯗꯨꯅ ꯑꯩꯈꯣꯏ ꯍꯥꯟꯅꯗꯤ ꯏꯂꯦꯛꯁꯟꯁꯤ ꯌꯥꯎꯗꯕꯅꯦ꯫ ꯔꯤꯌꯦꯂꯤ, ꯚꯦꯔꯤ ꯁꯤꯟꯁꯤꯌꯔꯂꯤ ꯑꯩꯈꯣꯏ ꯏꯟꯗꯤꯌꯥꯒꯤ ꯄꯣꯂꯤꯇꯤꯛꯁ, ꯏꯟꯗꯤꯌꯥꯒꯤ ꯏꯂꯦꯛꯁꯟꯁꯦ ꯑꯩꯈꯣꯏ ꯌꯥꯎꯗꯦ ꯍꯥꯏꯇꯥꯔꯦ꯫ ꯌꯥꯎꯗꯕ ꯑꯣꯏꯕ ꯇꯥꯔꯒꯁꯨ ꯍꯧꯖꯤꯛ ꯑꯣꯏꯔꯤꯕ ꯁꯤꯆꯨꯋꯦꯁꯟꯁꯤꯗꯗꯤ ꯑꯩꯈꯣꯏ ꯄꯕ꯭ꯂꯤꯛꯀꯤ ꯗꯤꯃꯥꯟ ꯍꯥꯏꯒꯗ꯭ꯔꯥ, ꯄꯕ꯭ꯂꯤꯛꯅ ꯅꯨꯡꯁꯤꯕꯤꯕ ꯍꯥꯏꯒꯗ꯭ꯔꯥ, ꯄꯕ꯭ꯂꯤꯛꯅ ꯍꯥꯏꯔꯛꯄꯒꯤ ꯃꯇꯨꯡ ꯏꯟꯅ, ꯃꯇꯨꯡ ꯀꯔꯤꯒꯨꯝꯕ ꯂꯥꯛꯄ ꯇꯥꯔꯒꯗꯤ ꯑꯩꯈꯣꯏꯗ ꯂꯩꯖꯔꯤꯕ ꯑꯩꯈꯣꯏꯒꯤ ꯑꯦꯗꯚꯥꯏꯖꯔꯁꯤꯡ ꯍꯥꯏꯇꯥꯔꯦ, ꯃꯔꯨꯑꯣꯏꯅ ꯂꯩꯕꯤꯔꯤꯕ ꯑꯦꯗꯚꯥꯏꯖꯔ ꯃꯌꯥꯝꯁꯤꯡꯒ ꯇꯥꯟꯅꯔꯒ ꯑꯩꯈꯣꯏꯅ ꯀꯔꯤꯒꯨꯝꯕ ꯂꯝꯕꯤꯁꯤꯗ ꯆꯪꯁꯤꯜꯂꯛꯎꯒ ꯍꯥꯏꯔꯛꯄ ꯇꯥꯔꯒꯗꯤ ꯑꯗꯨ ꯆꯪꯕ ꯌꯥꯕꯒꯤ ꯂꯝꯕꯤ ꯑꯃꯗꯤ ꯁꯣꯏꯗꯅ ꯂꯩꯔꯛꯀꯅꯤ ꯍꯥꯏꯅ ꯈꯜꯂꯤ꯫ ꯑꯗꯨꯕꯨ ꯍꯧꯖꯤꯛ ꯍꯧꯖꯤꯛꯀꯤ ꯑꯣꯏꯅꯗꯤ ꯌꯥꯔꯅꯤ ꯀꯥꯏꯅ ꯑꯩꯅ ꯂꯦꯞꯊꯣꯛꯎꯕ, ꯑꯩꯅ ꯗꯥꯏꯔꯦꯛ ꯂꯦꯞꯊꯣꯛꯎꯕꯗꯨꯗꯤ ꯉꯝꯗꯦ ꯍꯥꯏꯇꯥꯔꯦ꯫ ꯇꯥꯃꯣ ꯏꯊꯟꯇꯅ ꯗꯤꯁꯤꯖꯟ ꯂꯧꯕꯗꯤ ꯉꯝꯗꯦ, ꯑꯗꯨꯕꯨ ꯃꯅꯤꯄꯨꯔꯒꯤ ꯂꯩꯔꯤꯕ CSOꯁꯤꯡꯁꯤꯒꯤ ꯋꯥꯔꯀꯤꯡ ꯄꯦꯇꯔꯟꯁꯤꯒ ꯃꯄꯥꯟꯒꯤ ꯂꯩꯔꯤꯕ ꯑꯩꯈꯣꯏꯅ CSO ꯍꯥꯏꯔꯤꯗꯨꯒ ꯈꯦꯠꯅꯕ ꯈꯔ ꯂꯩ ꯍꯥꯏꯕꯅꯤ ꯇꯥꯃꯣꯅ ꯊꯝꯕꯤꯔꯤꯕꯁꯦ꯫ ꯇꯥꯃꯣ, ꯂꯨꯔꯤꯕꯗꯤ ꯋꯥꯍꯪ ꯑꯃꯈꯛ, ꯑꯩꯈꯣꯏꯒꯤ CSOꯒꯤ ꯋꯥꯔꯀꯤꯡ ꯃꯣꯗꯦꯜꯁꯤꯗ ꯑꯩꯈꯣꯏꯅ ꯍꯪꯖꯕ ꯌꯥꯕꯁꯦ, ꯃꯅꯤꯄꯨꯔꯗ ꯂꯩꯔꯤꯕ CSO ꯈꯨꯗꯤꯡꯃꯛ ꯂꯣꯟꯒꯤ ꯃꯇꯥꯡꯗ ꯑꯣꯏꯕ ꯌꯥꯏ, ꯍꯧꯖꯤꯛ STꯒꯤ ꯃꯇꯥꯡꯗ ꯑꯣꯏꯕ ꯌꯥꯏ, ILPꯒꯤ ꯃꯇꯥꯡꯗ ꯑꯣꯏꯕ ꯌꯥꯏ, ꯑꯦꯅꯤ ꯏꯁꯨ ꯑꯃꯗ, ꯑꯐꯁꯄꯥꯒꯤ ꯏꯁꯨ ꯑꯣꯏꯕ ꯌꯥꯏ, ꯒꯚꯔꯟꯃꯦꯟꯠꯇ ꯇꯛꯅꯕ ꯍꯥꯏꯇꯥꯔꯦ, ꯒꯚꯔꯟꯃꯦꯟꯠꯅ ꯂꯧꯔꯤꯕ ꯗꯤꯁꯤꯖꯟꯁꯤꯗ ꯍꯥꯎꯑꯦꯚꯔ ꯋꯦꯗ ꯏꯟꯐ꯭ꯂꯨꯌꯦꯟꯁ ꯇꯧꯅꯕ ꯍꯣꯠꯅꯕꯗꯤ ꯑꯗꯨꯃꯛ ꯎꯏꯌꯦꯕ꯫ ꯍꯥꯏꯗꯤ TV ꯗꯤꯁꯀꯁꯟꯁꯤꯅ ꯄꯨꯈꯠꯂꯛꯄꯅꯤ ꯈꯪꯗꯦ, ꯔꯤꯄ꯭ꯔꯖꯦꯟꯇꯦꯁꯟ ꯃꯌꯥꯝ ꯑꯃ ꯍꯣꯝ ꯃꯤꯅꯤꯁꯇꯔꯗ, ꯄ꯭ꯔꯥꯏꯝ ꯃꯤꯅꯤꯁꯇꯔꯗ, ꯄ꯭ꯔꯦꯁꯤꯗꯦꯟꯠ ꯑꯣꯐ ꯏꯟꯗꯤꯌꯥꯗ ꯊꯥꯗꯅ, ꯆꯤꯐ ꯃꯤꯅꯤꯁꯇꯔꯗ ꯃꯦꯃꯣꯔꯦꯟꯗꯝ ꯄꯤꯁꯟꯕ, ꯋꯥꯔꯤ ꯁꯥꯟꯅꯅꯕ ꯍꯣꯠꯅꯕ꯫ ꯁꯦ ꯍꯣꯜ ꯁ꯭ꯇꯦꯠꯀꯤ ꯄꯣꯂꯤꯁꯤ ꯃꯌꯥꯝ ꯑꯃ, ꯁ꯭ꯇꯦꯠꯀꯤ ꯗꯤꯁꯤꯖꯟꯁꯤꯗꯗꯤ ꯑꯩꯈꯣꯏꯒꯤ CSOꯁꯤꯡꯅ ꯏꯟꯐ꯭ꯂꯨꯌꯦꯟꯁ ꯇꯧꯅꯕ ꯍꯣꯠꯅꯩꯌꯦꯕ, ꯕꯟ ꯇꯧꯗꯅ, ꯖꯦꯅꯔꯦꯜ ꯁ꯭ꯇ꯭ꯔꯥꯏꯛ ꯇꯧꯗꯅ꯫ ꯕꯠ ꯍꯥꯎꯑꯦꯚꯔ, ꯏꯂꯦꯛꯁꯟꯒꯤ ꯇꯥꯏꯝꯗ ꯏꯁꯨ ꯑꯆꯧꯕꯁꯤꯡꯁꯦ ꯄꯨꯊꯣꯛꯑꯀꯥꯟꯗ, ꯏꯁꯨꯗꯨ ꯌꯨꯝꯐꯝ ꯑꯣꯏꯔꯀꯥꯟꯗ ꯏꯂꯦꯛꯁꯟꯁꯦ ꯇꯧꯅꯕ ꯍꯣꯠꯅꯕꯗ ꯑꯩꯈꯣꯏ CSOꯁꯤꯡꯒꯤ ꯔꯣꯜ ꯑꯃꯐꯥꯎ ꯂꯩꯇꯕꯁꯦ, ꯃꯁ꯭ꯋꯥꯏꯗ ꯈꯤꯇꯪ ꯑꯁꯣꯏꯕ ꯑꯍꯣꯕ ꯈꯔ ꯂꯩꯌꯦꯅ ꯈꯟꯕꯤꯗꯕ꯭ꯔꯥ? ꯃꯁꯤꯒꯤꯗ ꯑꯁꯣꯏꯕꯁꯦ ꯑꯩꯅ ꯑꯩꯈꯣꯏꯒꯤ ꯍꯥꯟꯅ ꯂꯩꯖꯈꯤꯕ ꯑꯥꯏꯗꯤꯌꯣꯂꯣꯖꯤꯗꯨ ꯊꯨꯒꯥꯏꯅꯤꯡꯗ ꯇꯧꯕꯅꯦꯕ꯫ ꯑꯗꯨꯕꯨ ꯑꯩꯅ ꯁꯦꯡꯅ ꯎꯖꯔꯛꯄꯗ ꯑꯩꯈꯣꯏꯅ ꯍꯧꯖꯤꯛꯁꯤ ꯃꯅꯤꯄꯨꯔꯒꯤ ꯅꯠꯇ꯭ꯔꯒ ꯃꯅꯤꯄꯨꯔ ꯇꯣꯛꯁꯤ, ꯂꯩꯕꯥꯛ ꯑꯃꯒꯤ ꯃꯥꯏ ꯆꯨꯝꯒꯗꯧꯔꯤꯕ, ꯂꯩꯕꯥꯛ ꯑꯃꯕꯨ ꯀꯗꯥꯏꯗ ꯀꯔꯤ ꯇꯧꯒꯗꯣꯏꯅꯣ ꯄꯨꯒꯗꯧꯔꯤꯕ, ꯋꯥꯌꯦꯜ ꯊꯧꯗꯥ ꯇꯧꯒꯗꯧꯔꯤꯕ ꯄꯣꯂꯤꯇꯤꯁꯤꯌꯥꯟꯁꯤꯡ ꯍꯥꯏꯇꯥꯔꯦ, ꯄꯣꯂꯤꯇꯤꯁꯤꯌꯥꯟꯁꯤꯡꯁꯦ ꯇꯣꯉꯥꯟꯕ ꯂꯩꯕꯥꯛꯀꯤꯗ ꯇꯣꯉꯥꯟꯅ ꯊꯝꯈ꯭ꯔꯒ ꯑꯩꯈꯣꯏ ꯃꯅꯤꯄꯨꯔꯗ ꯂꯩꯔꯤꯕ ꯄꯣꯂꯤꯇꯤꯁꯤꯌꯥꯟꯁꯤꯡ ꯎꯔꯨꯕꯗ ꯍꯥꯏꯇꯥꯔꯦ, ꯍꯧꯖꯤꯛ ꯌꯦꯡꯉꯨ, ISTVꯗ, ꯏꯝꯄꯦꯛ TVꯗ, ꯑꯩꯈꯣꯏ ꯃꯃꯤ TVꯗ, ꯑꯦꯅꯤ ꯆꯦꯅꯦꯜ ꯈꯨꯗꯤꯡꯃꯛꯇ ꯄꯣꯂꯤꯇꯤꯁꯤꯌꯥꯟ ꯃꯌꯥꯝꯁꯤꯡꯅ ꯊꯤꯅ ꯊꯤꯅ ꯉꯥꯡꯉꯛꯄꯁꯦ, ꯌꯥꯝ ꯊꯤꯅ ꯊꯤꯅ ꯉꯥꯡꯕꯁꯤ ꯌꯥꯝꯅ ꯍꯥꯏꯇꯥꯔꯦ, ꯌꯥꯝꯅ ꯇꯨꯀꯠꯆꯕ ꯍꯪꯒꯣꯏꯕ ꯑꯣꯏꯅ ꯉꯥꯡꯉꯛꯏꯕ ꯃꯌꯥꯝꯁꯤꯡꯁꯦ, ꯃꯁꯤꯗ ꯄꯣꯂꯤꯇꯤꯁꯤꯌꯥꯟ ꯃꯌꯥꯝꯁꯤꯡꯁꯦ ꯍꯥꯏꯇꯥꯔꯦ, ꯁꯤꯒꯤ ꯃꯔꯛꯇ ꯆꯪꯁꯤꯜꯂꯨꯕ ꯇꯥꯔꯒꯗꯤ ꯆꯨꯝꯅ ꯂꯩꯖꯔꯤꯕ, ꯀꯂꯔ ꯌꯥꯎꯗꯅ ꯂꯩꯖꯔꯤꯕ ꯑꯩꯈꯣꯏꯁꯨ ꯃꯣꯏꯗꯧꯅ ꯊꯤꯅ ꯊꯤꯅ ꯉꯥꯡꯕꯤꯕ ꯄꯣꯠꯇꯨ ꯑꯣꯏꯅꯤ ꯍꯥꯏꯇꯥꯔꯦ꯫ ꯑꯗꯨꯅ ꯃꯔꯨꯑꯣꯏꯅ ꯍꯧꯖꯤꯛ ꯃꯁꯤ ꯈ꯭ꯋꯥꯏꯗꯒꯤ ꯂꯥꯏꯕꯛ ꯊꯤꯕꯗꯤ ꯂꯩꯔꯤꯕ ꯄꯣꯂꯤꯇꯤꯁꯤꯌꯥꯟꯁꯤ ꯃꯌꯥꯝꯁꯤꯡꯁꯤꯒꯤ ꯃꯥꯒꯤ ꯋꯥꯈꯜꯂꯣꯟ, ꯃꯥꯒꯤ ꯑꯥꯏꯗꯤꯌꯣꯂꯣꯖꯤ ꯃꯌꯥꯝꯁꯤꯡꯁꯤ ꯌꯥꯎꯔꯛꯇꯕ, ꯁꯨꯞꯅꯇꯒꯤ ꯀꯃꯔꯁꯤꯌꯦꯜ ꯑꯣꯏꯅ ꯅꯠꯇ꯭ꯔꯒ ꯕꯤꯖꯤꯅꯦꯁ ꯑꯣꯏꯒꯤ ꯋꯥꯈꯜ ꯂꯥꯛꯑꯒ ꯁꯦꯜ ꯄꯥꯏꯔꯒ ꯄꯣꯂꯤꯇꯤꯁꯤꯌꯥꯟ ꯑꯣꯏꯔꯛꯑꯒ ꯂꯩꯕꯥꯛ ꯉꯥꯛꯄꯗꯨꯅꯗꯤ ꯃꯗꯨꯒꯤ ꯄꯣꯠꯇꯨ ꯏꯃꯦꯖꯇꯨ ꯐꯖꯗꯕ ꯄꯣꯠ ꯑꯃ ꯑꯣꯏ꯫ ꯑꯗꯨꯕꯨ ꯍꯥꯏꯔꯤꯕ ꯂꯩꯕꯥꯛ ꯉꯥꯛꯀꯗꯧꯔꯤꯕ ꯃꯌꯥꯝꯁꯤꯡꯁꯦ, ꯄꯣꯂꯤꯇꯤꯁꯤꯌꯥꯟ ꯃꯌꯥꯝꯁꯤꯡꯁꯤ ꯂꯣꯏꯅ ꯐꯠꯇ꯭ꯔꯦ ꯍꯥꯏꯕꯗꯤ ꯅꯠꯇꯦꯀꯣ꯫ ꯃꯁꯤ ꯇꯥꯕꯤꯔꯤꯕꯅꯁꯨ ꯂꯥꯟꯅ ꯂꯧꯅꯤ꯫ ꯄꯣꯂꯤꯇꯤꯁꯤꯌꯥꯟ ꯂꯥꯛꯏꯕ ꯃꯌꯥꯝꯁꯤꯡꯒꯤ ꯃꯅꯨꯡꯗ ꯌꯥꯝꯅ ꯐꯔ ꯐꯕ ꯂꯩꯕꯥꯛꯀꯤꯗꯤ ꯈꯟꯕ ꯌꯥꯝꯅ ꯌꯥꯎꯔꯤ꯫ ꯑꯗꯨꯕꯨ ꯍꯧꯖꯤꯛ ꯍꯧꯖꯤꯛꯀꯤ ꯑꯣꯏꯅꯗꯤ ꯏꯇꯩ ꯇꯩꯅꯕ ꯄꯣꯠ ꯑꯃ ꯑꯣꯏꯕ, ꯏꯐ ꯐꯖꯗꯕ ꯄꯣꯠ ꯑꯃ ꯑꯣꯏꯕ, ꯏꯐ ꯐꯖꯗ꯭ꯔꯒꯁꯨ, ꯐꯔꯕꯁꯨ ꯐꯠꯇ꯭ꯔꯁꯨ ꯂꯩꯕꯥꯛꯀꯤꯗꯤ ꯃꯣꯏꯅ ꯑꯗꯨꯝ ꯇꯧꯈꯤꯗꯕ ꯂꯩꯕꯅꯤꯅ ꯑꯩꯈꯣꯏꯅ ꯇꯨꯃꯤꯟꯅ ꯌꯦꯡꯗꯨꯅ ꯂꯩꯕ ꯌꯥꯔꯛꯇ꯭ꯔꯦ ꯍꯥꯏꯕ ꯄꯣꯠꯁꯦ, ꯃꯁꯤꯃꯗꯤ ꯑꯩꯈꯣꯏꯅ ꯈꯟꯗꯕ ꯅꯠꯇꯦ, ꯃꯗꯨꯃꯗꯤ ꯑꯩꯈꯣꯏꯅ ꯈꯜꯂꯦ꯫ ꯑꯗꯨꯅ ꯃꯇꯨꯡ ꯂꯥꯛꯄꯗꯗꯤ ꯑꯩꯈꯣꯏꯅ ꯀꯔꯤ ꯂꯧꯒꯗꯒꯦ ꯍꯥꯏꯕꯗꯨꯗꯤ ꯑꯩꯈꯣꯏꯒꯤ ꯃꯇꯝꯒ ꯆꯥꯟꯅꯕ ꯉꯁꯥꯏ ꯀꯟꯁꯇꯤꯇ꯭ꯌꯨꯁꯟꯗ ꯑꯩꯈꯣꯏ ꯆꯦꯟꯖ ꯇꯧꯕ ꯃꯊꯧ ꯇꯥꯏ ꯍꯥꯏꯕꯗꯣ, ꯁꯨꯃꯥꯏꯅ ꯁꯤꯔꯤꯌꯁ ꯑꯣꯏꯅ ꯇꯧꯒꯗꯕ ꯗꯨꯁ ꯑꯣꯔ ꯗꯣꯟꯠ ꯂꯩꯔꯤꯕ ꯃꯌꯥꯝꯁꯤꯡꯁꯤ ꯈꯤꯇꯪ ꯁꯦꯝꯗꯣꯛ ꯁꯦꯝꯖꯤꯟ ꯇꯧꯕ ꯃꯊꯧ ꯇꯥꯔꯦ ꯍꯥꯏꯕꯗꯤ ꯑꯩꯃꯛꯀꯤ ꯑꯣꯏꯅꯗꯤ ꯌꯥꯝ ꯐꯖꯅ ꯈꯜꯂꯦ ꯍꯥꯏꯇꯥꯔꯦ꯫ ꯑꯣꯀꯦ ꯇꯥꯃꯣ, thank you so much. ꯑꯩ ꯄꯥꯕꯨꯡꯗ ꯑꯃꯨꯛ ꯂꯥꯛꯀꯦ꯫ ꯄꯣꯜ ꯑꯦꯅꯥꯂꯥꯏꯁꯤꯁꯇ ꯑꯩꯈꯣꯏ ꯇꯥꯃꯣꯗꯤ CSO ꯑꯣꯏꯅ ꯂꯩꯕꯅꯤꯅ ꯇꯥꯃꯣꯅ ꯉꯁꯥꯏ ꯄꯣꯜ ꯑꯦꯅꯥꯂꯥꯏꯁꯤꯁ ꯇꯧꯕꯁꯦ ꯈꯤꯇꯪ ꯈꯨꯗꯣꯡ ꯆꯥꯕꯁꯦ ꯆꯥꯗ꯭ꯔꯦ, ꯑꯗꯨꯅ ꯑꯩ ꯄꯥꯕꯨꯡꯗ ꯂꯥꯛꯆꯒꯦ꯫ ꯄꯥꯕꯨꯡꯅ ꯌꯥꯝ ꯇꯦꯟꯅ ꯇꯦꯟꯅ ꯉꯁꯥꯏꯗꯒꯤ ꯊꯝꯕꯤꯔꯤꯕ ꯋꯥꯐꯝ ꯑꯗꯨꯃꯥꯏꯅ ꯌꯥꯝ ꯐꯖꯅ ꯊꯝꯕꯤꯔꯛꯑꯣ꯫ ꯑꯩꯈꯣꯏ ꯄꯥꯕꯨꯡ, ꯎꯈ꯭ꯔꯨꯜꯒꯤꯁꯤ ꯀꯟꯁꯇꯤꯇ꯭ꯌꯨꯑꯦꯟꯁꯤ ꯑꯍꯨꯝꯅꯤ, ꯐꯨꯡꯌꯥꯔ, ꯎꯈ꯭ꯔꯨꯜ ꯑꯃꯁꯨꯡ ꯆꯤꯡꯉꯥꯏ꯫ ꯑꯍꯨꯝꯃꯛꯁꯤ ST ꯉꯥꯛꯇꯅꯤ꯫ ꯑꯗꯨꯒ ꯐꯨꯡꯌꯥꯔꯁꯤꯗ ꯑꯩꯈꯣꯏꯒꯤ ꯂꯩꯔꯤꯕꯁꯤ ꯁꯤꯇꯤꯡ MLAꯁꯤ ꯂꯩꯁꯤꯌꯣ ꯀꯩꯁꯤꯡ, ꯂꯩꯁꯤꯌꯣ ꯀꯩꯁꯤꯡꯁꯤ ꯅꯥꯒꯥ ꯄꯤꯄꯜꯁ ꯐ꯭ꯔꯟꯠꯅꯤ꯫ ꯑꯗꯨꯒ ꯁ꯭ꯔꯤ ꯂꯩꯁꯤꯌꯣꯁꯤ ꯍꯤꯜ ꯑꯦꯔꯤꯌꯥ ꯀꯃꯤꯇꯤꯁꯀꯤ ꯆꯤꯌꯔꯃꯦꯟꯅꯤ꯫ ꯑꯗꯨꯒ ꯃꯔꯨꯑꯣꯏꯅ ꯀꯣꯡꯒ꯭ꯔꯦꯁ ꯄꯥꯔꯇꯤꯒꯤ ꯁꯤꯅ ꯍꯥꯟꯅꯒꯤ MLA Victor ꯀꯩꯁꯤꯡ, ꯑꯗꯨꯒ ꯁꯤꯕ ꯁꯦꯅꯥꯒꯤ ꯅꯤꯡꯖꯣꯔ ꯖꯥꯖꯣ, ꯑꯗꯨꯒ ꯖꯅꯇꯥ ꯗꯜ ꯌꯨꯅꯥꯏꯇꯦꯗꯀꯤꯅ ꯑꯁꯥꯡ ꯀꯁꯥꯔꯅ ꯃꯤꯔꯦꯞ ꯑꯣꯏꯔꯤ꯫ ꯑꯗꯨꯒ ꯚꯥꯔꯇꯤꯌ ꯖꯅꯇꯥ ꯄꯥꯔꯇꯤꯒꯤꯅ ꯑꯋꯨꯡ ꯁꯤꯃꯔꯦ ꯍꯣꯞꯁꯟꯅꯤ, ꯑꯩꯈꯣꯏꯒꯤ ꯍꯣꯄꯤꯡꯁꯟ ꯍꯥꯏꯇꯥꯔꯦ꯫ ꯍꯥꯏꯔꯤꯕ ꯄꯨꯟꯅ ꯀꯦꯟꯗꯤꯗꯦꯠ ꯃꯉꯥꯁꯤꯅ ꯃꯤꯈꯜꯁꯤ ꯊꯦꯡꯅꯔꯦ꯫ ꯐꯨꯡꯌꯥꯔꯒꯤꯁꯦ ꯄꯥꯕꯨꯡ ꯀꯃꯥꯏꯅ ꯌꯦꯡꯕꯤ? ꯏꯝꯄꯦꯛꯅ ꯇꯥꯕ꯫ NPFꯅ꯫ NPFꯀꯤ ꯂꯩꯁꯣ ꯀꯩꯁꯤꯡ꯫ ꯂꯩꯁꯣ ꯀꯩꯁꯤꯡ꯫ ꯑꯣꯀꯦ, ꯂꯩꯁꯣ ꯀꯩꯁꯤꯡꯒ ꯀꯅꯥꯒ ꯈ꯭ꯋꯥꯏꯗꯒꯤ ꯅꯛꯅꯕ ꯂꯝꯕꯥ ꯊꯦꯡꯅꯒꯅꯤ? ꯂꯩꯁꯣ ꯀꯩꯁꯤꯡꯁꯦ ꯃꯥꯒ ꯊꯦꯡꯅꯒꯗꯕꯁꯤ ꯑꯩꯈꯣꯏ BJPꯒꯤ ꯍꯣꯄꯤꯡꯁꯟ, ꯑꯗꯨꯒ ꯀꯣꯡꯒ꯭ꯔꯦꯁꯀꯤ ꯚꯤꯛꯇꯔ ꯀꯩꯁꯤꯡ, ꯑꯗꯨꯒ ꯑꯁꯥꯡ ꯀꯁꯥꯔ꯫ ꯑꯩꯅ ꯈꯟꯕꯗ NPFꯅꯗꯤ ꯑꯄꯔ ꯍꯦꯟꯗꯤ ꯂꯩꯔꯤ꯫ ꯑꯣꯀꯦ꯫ ꯏꯚꯟ ꯔꯝꯒꯅꯤ ꯃꯣꯏꯕꯥꯁꯨ ꯎꯈ꯭ꯔꯨꯜꯒꯤ ꯑꯄꯔ ꯍꯦꯟ ꯁꯣꯏꯗꯅ ꯃꯥꯁꯨ ꯍꯣꯞ ꯇꯧꯕ ꯌꯥꯏ꯫ ꯑꯗꯨꯒ ꯃꯥꯒ ꯊꯦꯡꯅꯒꯗꯧꯔꯤꯁꯦ ꯀꯪꯒ꯭ꯔꯦꯁꯁꯨ ꯈꯔ ꯁꯣꯜꯂꯤ, ꯀꯪꯒ꯭ꯔꯦꯁꯁꯨ ꯈꯔ ꯁꯣꯜꯂꯤ, ꯑꯗꯨ BJPꯁꯨ not that very strong. ꯑꯗ ꯑꯗꯨ ꯑꯩ ꯃꯁꯤ ꯑꯦꯛꯖꯦꯛꯂꯤ ꯁꯦꯀꯦꯟꯁꯦ ꯀꯅꯥ ꯔꯟ ꯇꯧꯒꯅꯤ ꯁꯤ꯫ ꯑꯣꯀꯦ, ꯋꯥꯠꯑꯦꯚꯔ, ꯑꯗꯨꯕꯨ ꯑꯩꯈꯣꯏꯒꯤ NPFꯅꯗꯤ ꯍꯦꯟꯅ ꯀꯜꯂꯤ꯫ ꯅꯥꯎ ꯎꯈ꯭ꯔꯨꯜ, ꯎꯈ꯭ꯔꯨꯜꯁꯤ ꯌꯥꯝ ꯏꯟꯇꯔꯦꯁꯇꯤꯡ ꯑꯣꯏ꯫ ꯎꯈ꯭ꯔꯨꯜꯗ ꯏꯟꯇꯔꯦꯁꯇꯤꯡ ꯑꯣꯏꯔꯤꯁꯤ ꯀꯔꯤ ꯃꯔꯝꯒꯤꯅꯣ ꯍꯥꯏꯔꯀꯥꯟꯗ, ꯍꯧꯖꯤꯛ ꯍꯧꯖꯤꯛꯀꯤ ꯁꯤꯇꯤꯡ MLAꯁꯤ ꯏꯟꯗꯤꯌꯟ ꯅꯦꯁꯅꯦꯜ ꯀꯣꯡꯒ꯭ꯔꯦꯁꯀꯤ ꯑꯜꯐ꯭ꯔꯦꯗ ꯀꯥꯉꯝ S ꯑꯥꯊꯔꯅꯤ꯫ ꯃꯍꯥꯛꯁꯤ ꯍꯟꯗꯛꯀꯤ ꯍꯤꯜꯁ ꯑꯦꯔꯤꯌꯥ ꯀꯃꯤꯇꯤꯒꯤ, ꯍꯤꯜ ꯑꯦꯔꯤꯌꯥ ꯀꯃꯤꯇꯤꯅ ꯔꯤꯀꯃꯦꯟ ꯇꯧꯕ Hill Areas Autonomous District Council Billꯒꯤ ꯑꯥꯔꯀꯤꯇꯦꯛꯅꯤ꯫ ꯃꯁꯤ ꯂꯣꯏꯅꯃꯛꯅ ꯑꯦꯛꯁꯦꯞꯇꯦꯠ ꯇꯧꯕ ꯃꯤꯁꯛ ꯑꯃꯈꯛꯅꯤ꯫ ꯑꯗꯨꯅ ꯆꯤꯡꯒꯤ ꯏꯁꯨꯁ ꯑꯃꯁꯨꯡ ꯏꯟꯇꯔꯦꯁ ꯑꯦꯁꯄꯤꯔꯦꯁꯟꯗ ꯑꯩꯈꯣꯏ ꯐ꯭ꯂꯦꯒ ꯕꯦꯔꯔ ꯑꯣꯏꯅ ꯌꯥꯝ ꯅꯍꯥ ꯑꯣꯏꯅ ꯃꯆꯤꯟ ꯇꯨꯝꯈꯠꯂꯛꯂꯤꯕ, ꯑꯗꯨꯒ ꯃꯥꯒꯤ ꯕ꯭ꯂꯗ ꯂꯥꯏꯟꯁꯤ, he is a grandson of Major Wo Kathing, ꯃꯅꯤꯄꯨꯔꯒꯤ ꯂꯦꯖꯦꯟꯗꯔꯤ ꯄꯣꯂꯤꯇꯤꯀꯦꯜ ꯐꯤꯒꯔ ꯑꯃꯈꯛꯅꯤ꯫ ꯑꯩꯈꯣꯏ ꯃꯅꯤꯄꯨꯔ, ꯃꯣꯗꯔꯟ ꯃꯅꯤꯄꯨꯔꯒꯤ ꯑꯥꯔꯀꯤꯇꯦꯛ ꯑꯃꯅꯦꯅ ꯍꯥꯏꯗꯅ ꯃꯌꯥꯝꯅ ꯄꯥꯅꯕ ꯃꯤꯁꯛ ꯈꯔꯒꯤ ꯃꯅꯨꯡꯗ ꯑꯃꯅꯤ꯫ ꯃꯗꯨꯒꯤ ꯒ꯭ꯔꯥꯟꯁꯟ ꯑꯃꯁꯨ ꯑꯣꯏꯔꯤꯕꯅꯤ꯫ ꯑꯗꯨꯒ ꯑꯜꯐ꯭ꯔꯦꯗ ꯀꯥꯉꯝ ꯑꯥꯊꯔꯁꯤ ꯆꯤꯡꯗ ꯍꯧꯖꯤꯛꯁꯤ ꯌꯥꯝ ꯍꯥꯏꯅꯤꯡꯉꯥꯏ ꯂꯩꯇꯅ ꯄꯣꯄꯨꯂꯔ ꯑꯣꯏꯕ ꯄꯔꯁꯅꯥꯂꯤꯇꯤ ꯑꯃꯈꯛꯁꯨ ꯑꯣꯏꯔꯤ꯫ Then Naga peoples ꯐ꯭ꯔꯟꯠꯀꯤ ꯑꯩꯈꯣꯏꯒꯤ ꯔꯥꯝ ꯃꯨꯏꯕꯥ, he is also a very popular figure. ꯑꯗꯨꯒ ꯁꯣꯃꯥꯇꯥꯏ ꯁꯩꯖꯥꯅ ꯚꯥꯔꯇꯤꯌ ꯖꯅꯇꯥ ꯄꯥꯔꯇꯤꯒꯤ ꯂꯤꯗꯔꯅꯤ꯫ ꯍꯥꯏꯔꯤꯕ ꯀꯦꯟꯗꯤꯗꯦꯠ ꯑꯍꯨꯝꯁꯤꯅ ꯃꯤꯈꯜꯁꯤ ꯊꯦꯡꯅꯔꯤ꯫ ꯎꯈ꯭ꯔꯨꯜꯁꯤ ꯄꯥꯕꯨꯡ ꯀꯃꯥꯏꯅ ꯌꯦꯡꯕꯤ? ꯑꯁꯤꯅꯤ, ꯌꯦꯁ, ꯆꯨꯝꯃꯤ꯫ ꯃꯁꯤ ꯅꯦꯛ ꯇꯨ ꯅꯦꯛ ꯂꯥꯛꯀꯗꯕꯁꯦ ꯑꯥꯔꯊꯔꯒ ꯃꯣꯏꯕꯥꯒ, ꯔꯝꯒꯅꯤ ꯃꯣꯏꯕꯥꯒ ꯑꯅꯤꯁꯦ ꯂꯥꯛꯀꯅꯤ꯫ ꯑꯣꯀꯦ꯫ ꯑꯗꯨꯒ ꯃꯤꯁꯇꯔ ꯃꯣꯏꯕꯥꯁꯦ ꯋꯥ ꯁꯨꯡꯉꯥꯡ ꯉꯥꯡꯗꯅ ꯃꯥꯅ ꯎꯈ꯭ꯔꯨꯜ ꯑꯦꯔꯤꯌꯥꯁꯦ ꯊꯕꯛꯁꯦ ꯌꯥꯝ ꯆꯥꯎꯈꯠꯅ ꯃꯥꯅ NSAꯒꯤ ꯁꯦꯀ꯭ꯔꯦꯇꯔꯤ ꯑꯣꯏꯅ ꯂꯩꯔꯝꯕꯅꯤꯅ, ꯒꯚꯔꯟꯃꯦꯟꯠ ꯑꯣꯐ ꯏꯟꯗꯤꯌꯥꯒꯤ ꯗꯣꯅꯔ ꯃꯤꯅꯤꯁꯇ꯭ꯔꯤꯒꯤ ꯁꯦꯟ ꯊꯨꯝ ꯊꯥꯖꯅ ꯌꯥꯝꯅ ꯆꯥꯎꯈꯠ ꯊꯧꯔꯥꯡꯗ ꯐꯖꯅ ꯃꯥꯅ ꯍꯣꯠꯅꯕꯁꯤ ꯃꯤ ꯃꯌꯥꯝꯅ ꯍꯥꯏꯅꯩ, ꯑꯩꯈꯣꯏ ꯈꯔꯁꯨ ꯈꯪꯉꯤ꯫ ꯑꯥꯔꯊꯔꯅ ꯑꯃꯔꯣꯝꯗ ꯐꯖꯅ ꯄꯨꯈꯠꯂꯝꯃꯤ꯫ ꯑꯗꯨ ꯑꯅꯤꯁꯤ almost neck to neck fight ꯂꯥꯛꯈꯤꯒꯗꯕ ꯃꯥꯜꯂꯤ꯫ BJP ꯑꯃ ꯑꯃ ꯑꯇꯩꯗꯤ chances is very bleak. Okay. Neck to neck, Alfred ꯑꯥꯔꯊꯔꯒ ꯀꯣꯡꯒ꯭ꯔꯦꯁ ꯄꯥꯔꯇꯤꯒ ꯑꯃꯁꯨꯡ NPFꯀ ꯑꯅꯤꯁꯤꯒꯤ ꯃꯔꯛꯇ ꯅꯦꯛ ꯇꯨ ꯅꯦꯛ ꯂꯥꯛꯀꯅꯤ ꯍꯥꯏꯕꯤꯕ꯫ ꯑꯗꯨꯒ ꯃꯔꯛꯁꯤꯗ ꯑꯅꯧꯕ ꯗꯤꯕꯂꯞꯃꯦꯟ ꯑꯃꯅ ꯄꯨꯡ 3 ꯐꯥꯎꯕꯗ, ꯍꯧꯖꯤꯛ ꯐꯥꯎꯕꯗ ꯃꯅꯤꯄꯨꯔꯗ ꯄꯣꯜ ꯇꯧꯔꯤꯕꯒꯤ ꯄꯣꯜ ꯄꯥꯔꯁꯦꯟꯇꯦꯖꯁꯤ 67.77%꯫ ꯃꯁꯤꯒꯤ ꯃꯅꯨꯡꯗ ꯊꯧꯕꯥꯜ ꯑꯦꯁꯦꯝꯕ꯭ꯂꯤ ꯀꯣꯟꯁꯇꯤꯇ꯭ꯌꯨꯑꯦꯟꯁꯤꯗ 67.17%, ꯆꯥꯟꯗꯦꯜ ꯑꯦꯁꯦꯝꯕ꯭ꯂꯤ ꯀꯣꯟꯁꯇꯤꯇ꯭ꯌꯨꯑꯦꯟꯁꯤꯗ 70.30%, ꯑꯗꯨꯒ ꯎꯈ꯭ꯔꯨꯜ ꯑꯦꯁꯦꯝꯕ꯭ꯂꯤ ꯀꯣꯟꯁꯇꯤꯇ꯭ꯌꯨꯑꯦꯟꯁꯤꯗ 67.99%, ꯑꯗꯨꯒ ꯁꯦꯅꯥꯄꯇꯤ ꯑꯦꯁꯦꯝꯕ꯭ꯂꯤ ꯀꯣꯟꯁꯇꯤꯇ꯭ꯌꯨꯑꯦꯟꯁꯤꯗ 74.02%, and it is the highest voting turnout among the different six district in Manipur. So ꯁꯦꯅꯥꯄꯇꯤꯅ 74% ꯐꯪꯉꯀꯥꯟꯗ ꯑꯩꯈꯣꯏ ꯍꯧꯖꯤꯛ ꯐꯥꯔꯁ ꯇꯥꯔꯤ꯫ ꯑꯗꯨꯒ ꯇꯃꯦꯡꯂꯣꯡ ꯑꯦꯁꯦꯝꯕ꯭ꯂꯤ ꯀꯣꯟꯁꯇꯤꯇ꯭ꯌꯨꯑꯦꯟꯁꯤ 57, ꯂꯣꯋꯦꯁ ꯇꯃꯦꯡꯂꯣꯡ ꯑꯦꯁꯦꯝꯕ꯭ꯂꯤ ꯀꯣꯟꯁꯇꯤꯇ꯭ꯌꯨꯑꯦꯟꯁꯤꯅ, ꯑꯗꯨꯒ ꯖꯤꯔꯤꯕꯥꯝ Assembly Constituency is 67.80, and on average 67.77%ꯁꯤꯅ voting ꯇꯔꯟꯑꯥꯎꯠꯅꯤ꯫ ꯑꯩ ꯄꯥꯕꯨꯡꯒ ꯅꯩꯅꯖꯔꯛꯄꯁꯤꯒꯤ ꯃꯊꯪ ꯆꯤꯡꯉꯥꯏ ꯐꯥꯎ ꯌꯧꯖꯔꯝꯒꯦ꯫ ꯆꯤꯡꯉꯥꯏ ꯑꯦꯁꯦꯝꯕ꯭ꯂꯤ ꯀꯣꯟꯁꯇꯤꯇ꯭ꯌꯨꯑꯦꯟꯁꯤꯗ ꯅꯥꯒꯥ ꯄꯤꯄꯜꯁ ꯐ꯭ꯔꯟꯠꯀꯤ ꯄꯣꯄꯨꯂꯔꯂꯤ ꯁꯤ ꯀꯥꯁꯤꯝ ꯕꯥꯁꯨꯝ, ꯑꯗꯨꯒ ꯅꯦꯁꯅꯦꯜ ꯄꯤꯄꯜꯁ ꯄꯥꯔꯇꯤꯒꯤ ꯉꯤꯉꯝ ꯆꯝꯔꯣꯏ, ꯑꯗꯨꯒ ꯚꯥꯔꯇꯤꯌ ꯖꯅꯇꯥ ꯄꯥꯔꯇꯤꯒꯤ ꯄꯣꯄꯨꯂꯔ ꯐꯤꯒꯔ ꯄꯦꯁ꯭ꯔꯣ MK ꯁꯤꯃꯔꯦ, ꯑꯗꯨꯒ ꯏꯟꯗꯤꯌꯟ ꯅꯦꯁꯅꯦꯜ ꯀꯣꯡꯒ꯭ꯔꯦꯁꯀꯤ ꯁꯣꯠ ꯕꯥꯁꯨꯝ, yeah, he is also very popular. So ꯄꯨꯟꯅ ꯀꯦꯟꯗꯤꯗꯦꯠ ꯃꯔꯤꯅꯤ꯫ ꯀꯦꯟꯗꯤꯗꯦꯠ ꯃꯔꯤ ꯆꯤꯡꯉꯥꯏꯒꯤꯁꯦ ꯀꯃꯥꯏꯅ ꯂꯩ, ꯄꯥꯕꯨꯡ? ꯃꯤꯁꯇꯔ ꯕꯥꯁꯨꯝꯁꯦ ꯃꯥ ꯍꯣꯞ ꯇꯧꯕ ꯌꯥꯏ꯫ ꯁꯣꯠ ꯕꯥꯁꯨꯝꯁꯦ꯫ ꯃꯤꯁꯇꯔ ꯕꯥꯁꯨꯝꯁꯦ꯫ ꯑꯣꯀꯦ꯫ ꯑꯗꯨ ꯏꯟꯗꯤꯌꯟ ꯅꯦꯁꯅꯦꯜ ꯀꯣꯡꯒ꯭ꯔꯦꯁ, ꯅꯦꯛꯁꯁꯤ ꯄꯥꯕꯨꯡꯅ ꯉꯁꯥꯏ ꯄꯥꯕꯨꯡꯒꯤ ꯍꯣꯜ ꯑꯣꯕꯖꯔꯕꯦꯁꯟꯁꯦ, ꯑꯩꯅ ꯄꯥꯕꯨꯡꯒꯤ ꯄꯣꯜ ꯑꯦꯅꯥꯂꯥꯏꯁꯤꯁꯁꯦ ꯑꯩꯅ ꯌꯦꯡꯖꯕ ꯃꯇꯝꯗ ꯄꯥꯕꯨꯡ NPFꯁꯦ, ꯗꯣ ꯀꯣꯡꯒ꯭ꯔꯦꯁꯅ ꯌꯥꯝ ꯁ꯭ꯇ꯭ꯔꯣꯡ ꯑꯣꯏꯔꯒꯁꯨ, BJPꯅ ꯌꯥꯝ ꯁ꯭ꯇ꯭ꯔꯣꯡ ꯑꯣꯏꯔꯒꯁꯨ, anywhere in hills, NPFꯁꯦ definitely will very significant factor ꯑꯣꯏꯅꯤ ꯍꯥꯏꯕꯒꯤ ꯃꯑꯣꯡ ꯑꯃ ꯄꯥꯕꯨꯡ ꯎꯕ ꯃꯥꯜꯂꯦ꯫ ꯌꯦꯁ, ꯃꯔꯤꯗꯒꯤꯅ ꯃꯉꯥ ꯐꯥꯎ ꯁꯣꯏꯗꯅ ꯂꯥꯛꯀꯅꯤ꯫ NPFꯁꯦ꯫ ꯁꯦ, ꯑꯩꯈꯣꯏ L ꯗꯤꯈꯣ꯫ ꯌꯦꯁ꯫ ꯗꯤꯈꯣ꯫ ꯃꯥꯎꯒꯤ꯫ ꯃꯥꯎ꯫ Sitting minister. ꯃꯥꯒ, ꯃꯥ, this is very much is likely to come. ꯑꯁꯨꯝ ꯃꯤꯑꯣꯏ ꯈꯔ ꯂꯩꯔꯤ ꯍꯥꯏꯕ꯫ ꯑꯗꯨꯅ ꯃꯣꯏ ꯑꯩꯈꯣꯏꯒꯤ NPFꯁꯦ ꯍꯟꯗꯛ ꯑꯃꯨꯛ ꯀꯟꯈꯠꯂꯛꯏꯁꯦ ꯀꯔꯤꯒꯤꯅꯣ ꯍꯥꯏꯕꯗ, ꯏꯚꯟ ꯃꯤꯁꯇꯔ ꯅꯤꯐ꯭ꯌꯨ ꯔꯤꯑꯣ, ꯃꯍꯥꯛꯁꯦ ꯅꯥꯒꯥꯂꯦꯟꯗ ꯂꯩꯕꯁꯦ ꯌꯦꯡꯕꯤꯌꯨ, NPFꯀꯤ ꯄꯣꯂꯤꯁꯤꯁꯦ ꯀꯔꯤꯅꯣ, ꯑꯣꯔ ꯃꯣꯏꯒꯤ ꯃꯦꯅꯤꯐꯦꯁꯇꯣ ꯀꯔꯤꯅꯣ ꯍꯥꯏꯕ ꯑꯔꯊꯗ, ꯃꯁꯥ ꯃꯅꯤꯄꯨꯔꯗ ꯂꯩꯖꯔꯕꯁꯨ ꯃꯈꯣꯏ ꯊꯃꯣꯏꯗꯤ ꯅꯥꯒꯥꯂꯦꯟꯅꯤ꯫ They are fighting for 92% ꯂꯝꯁꯦ Naga integrated, Naga inhabited area to be integrated ꯍꯥꯏꯕꯅꯦꯕ꯫ ꯑꯗꯨꯅ ꯃꯤꯁꯇꯔ ꯅꯦꯐꯤꯌꯨ ꯔꯤꯑꯣ ꯈꯣꯏꯅ ꯌꯥꯝꯅ ꯂꯥꯛꯑꯒ ꯌꯥꯝ ꯀꯟꯅ ꯃꯣꯏꯒꯤ ꯇꯤꯝ ꯑꯣꯐ ꯑꯩꯈꯣꯏꯒꯤ ꯃꯦꯝꯕꯔꯁꯦ, ꯍ꯭ꯌꯨꯖ ꯃꯦꯝꯕꯔꯒ ꯄꯨꯔꯛꯇꯅ ꯈꯣꯠꯇꯅ, ꯃꯐꯝ ꯃꯐꯝꯗ ꯆꯠꯇꯅ ꯈꯣꯠꯇꯅ ꯇꯧꯔꯤ ꯈꯣꯠꯂꯤ, ꯃꯁꯤ ꯏꯝꯄꯦꯛ ꯌꯥꯝ ꯐꯖꯅ ꯂꯥꯛꯀꯅꯤ꯫ ꯑꯣꯀꯦ, ꯑꯣꯀꯦ, ꯄꯥꯕꯨꯡ꯫ ꯑꯗꯒꯤ ꯌꯦꯁ, ꯄꯥꯕꯨꯡ, ꯍꯥꯏꯕꯤꯌꯨ꯫ ꯑꯗꯩ BJPꯅꯁꯨ ꯃꯣꯏꯁꯦ ꯐ꯭ꯔꯤ ꯊꯥꯔꯤꯑꯕ꯫ ꯃꯣꯏꯅ NPFꯅ ꯁꯧꯒꯠꯀꯅꯤ ꯍꯥꯏꯔꯤꯕꯅꯤꯅ, NPF ꯀꯥꯔꯕꯁꯨ BJP government, BJPꯅ form ꯇꯧꯕ ꯁꯔꯀꯥꯔ ꯁꯧꯒꯠꯀꯅꯤ ꯍꯥꯏꯔꯤ꯫ ꯏꯚꯟ ꯔꯝꯒꯅꯤꯡ ꯃꯨꯏꯚꯥ ꯍꯥꯏꯔꯤ, ꯏꯚꯟ ꯑꯩꯈꯣꯏꯒꯤ ꯃꯤꯁꯇꯔ ꯑꯩꯈꯣꯏ ꯑꯋꯥꯡꯕꯧ ꯅ꯭ꯌꯨꯃꯥꯏ, ꯃꯥ ꯃꯁꯥꯃꯛ NPFꯀꯤ ꯁ꯭ꯇꯦꯠꯀꯤ ꯄ꯭ꯔꯁꯤꯗꯦꯟꯠꯅꯤ꯫ ꯃꯥ ꯃꯁꯥꯃꯛꯁꯨ ꯍꯥꯏꯔꯤ, ꯃꯣꯏ ꯁꯧꯒꯠꯀꯅꯤ ꯍꯥꯏꯗꯅ꯫ ꯅꯣ, NPFꯀꯤ ꯁꯦꯟꯇ꯭ꯔꯦꯜ ꯖꯦꯅꯔꯦꯜ ꯁꯦꯀ꯭ꯔꯦꯇꯔꯤꯅꯁꯨ ꯇꯤꯀꯦꯠ ꯂꯥꯎꯊꯣꯛꯄ ꯅꯨꯃꯤꯠꯇ ꯍꯥꯏ, on certain ground, on certain condition, NPF will form a coalition government with BJP ꯍꯥꯏꯕꯁꯤ, it was very clear from the very initial stage. ꯑꯁ, ꯃꯣꯏ ꯑꯍꯨꯝꯁꯦ, ꯃꯣꯏ ꯑꯍꯨꯝ ꯇꯣꯉꯥꯟ ꯇꯣꯉꯥꯟꯅ ꯑꯃꯨꯛ ꯍꯥꯏꯔꯤ꯫ ꯑꯗꯨꯅ ꯁꯔꯇꯟ ꯀꯟꯗꯤꯁꯟꯁ ꯍꯥꯏꯕ ꯀꯩꯅꯣ, ꯅꯥꯒꯥ ꯐ꯭ꯔꯦꯝꯋꯥꯔꯛꯀꯤ ꯑꯦꯒ꯭ꯔꯤꯃꯦꯟꯠꯒꯤ ꯁꯤ ꯂꯣꯏꯗ꯭ꯔꯤꯐꯥꯎ BJPꯒꯤ ꯃꯈꯣꯏꯒꯤ ꯖꯨꯒꯜꯕꯟꯗꯤ ꯌꯥꯝ ꯅꯨꯡꯉꯥꯏꯅ ꯆꯣꯡꯃꯤꯟꯅꯒꯅꯤ, ꯍꯔꯥꯎ ꯌꯥꯏꯐꯅ ꯇꯧꯈꯤꯅꯤ꯫ ꯑꯗꯨꯅ ꯃꯁꯤꯒꯤ ꯏꯝꯄꯦꯛꯁꯤꯅ ꯑꯩꯈꯣꯏꯅ ꯇꯝꯗ ꯂꯩꯕ ꯑꯩꯈꯣꯏꯅ ꯋꯥꯍꯧꯕ ꯑꯗꯨꯅꯤ ꯇꯧꯒꯗꯣꯔꯤꯁꯦ꯫ ꯑꯗꯨꯅ ꯑꯩꯅ ꯍꯥꯏꯖꯔꯤꯁꯤ, NPFꯁꯤ ꯈꯔ ꯈꯔ ꯃꯁꯥ ꯐꯪꯒꯠꯂꯤꯁꯦ ꯀꯩꯅꯣ ꯍꯥꯏꯕ ꯑꯔꯊꯗ ꯒꯚꯔꯟꯃꯦꯟꯠ ꯑꯣꯐ ꯏꯟꯗꯤꯌꯥ ꯕ꯭ꯂꯦꯁꯤꯡꯁꯨ ꯂꯩꯔꯤ ꯍꯥꯏꯕ꯫ ꯑꯗꯨꯅ ꯅꯥꯒꯥꯂꯦꯟꯗ ꯂꯩꯔꯤꯕ ꯒꯚꯔꯟꯃꯦꯟꯠꯁꯨ ꯒꯚꯔꯟꯃꯦꯟꯠ ꯑꯣꯐ ꯏꯟꯗꯤꯌꯥꯒꯤ ꯕ꯭ꯂꯦꯁꯤꯡꯅꯦ꯫ ꯐꯔꯦ, ꯅꯣꯏꯅ ꯑꯣꯀꯦ, ꯄꯥꯕꯨꯡ, ꯁꯤꯒꯤ ꯃꯇꯥꯡꯁꯤꯗ ꯑꯩ NPFꯀꯤ ꯐꯦꯛꯇꯔ ꯑꯃ ꯑꯩꯈꯣꯏ ꯅꯩꯅꯔꯛꯄꯁꯤꯗ ꯄꯥꯕꯨꯡꯗꯒꯤ ꯌꯥꯝ ꯁꯣꯔꯠ ꯀꯃꯦꯟ ꯑꯃ ꯄꯥꯝꯖꯔꯤꯁꯦ꯫ ꯀꯨꯀꯤ ꯄꯤꯄꯜꯁ ꯑꯦꯂꯥꯌꯟꯁ ꯁꯤꯒꯤ ꯑꯅꯧꯕ ꯄꯣꯂꯤꯇꯤꯀꯦꯜ ꯄꯥꯔꯇꯤ ꯑꯃ ꯍꯧꯖꯤꯛ ꯂꯥꯛꯏꯕꯁꯦ, ꯍꯥꯏꯔꯤꯕ ꯄꯣꯂꯤꯇꯤꯀꯦꯜ ꯄꯥꯔꯇꯤꯁꯤꯗꯒꯤꯁꯨ MLA ꯑꯃ ꯅꯠꯇ꯭ꯔꯒ ꯑꯅꯤꯗꯤ ꯁꯣꯏꯗꯅ ꯀꯥꯔꯛꯀꯗ꯭ꯔꯥ ꯍꯥꯏꯗꯨꯅ ꯃꯌꯥꯝꯅ ꯄꯥꯅꯔꯤ꯫ ꯊꯥꯗꯣꯛꯏꯗꯤ MLA ꯑꯅꯤꯗꯪꯅꯤ꯫ ꯄꯨꯡ ꯀꯃꯥꯏꯅ ꯍꯥꯟꯅꯒꯤ ꯀꯨꯀꯤ ꯅꯦꯁꯅꯦꯜ ꯑꯦꯁꯦꯝꯕ꯭ꯂꯤꯁꯨ ꯑꯗꯨꯝ ꯂꯩꯔꯤ꯫ ꯑꯗꯣ ꯀꯃꯥꯏꯅ ꯌꯦꯡꯕꯤ ꯀꯨꯀꯤ? ꯀꯨꯀꯤ ꯄꯤꯄꯜꯁ ꯑꯦꯂꯥꯌꯟꯁꯁꯦ ꯃꯈꯣꯏꯒꯤ aim and objective Kuki inhabited areaꯁꯤꯡꯁꯦ integrate ꯇꯧꯕ, ꯃꯣꯏ ꯇꯦꯔꯤꯇꯣꯔꯤꯌꯦꯜ ꯀꯥꯎꯟꯁꯤꯜ ꯍꯥꯟꯅꯗꯤ ꯇꯥꯝꯅ ꯂꯥꯛꯄ ꯈꯣꯠꯄꯅꯦ, which was ꯑꯩꯈꯣꯏꯒꯤ against by the Naga communityꯅ꯫ ꯃꯣꯏꯅ "ꯑꯦ, ꯀꯨꯀꯤꯅ ꯁꯤ ꯇꯥꯟꯕꯗꯤ ꯌꯥꯔꯣꯏ" ꯑꯗꯨꯅ ꯍꯥꯏꯅ ꯊꯤꯡꯕꯁꯦ ꯑꯗꯨ ꯃꯣꯏ ꯈꯜꯂꯦꯕ꯫ ꯏꯚꯟ ꯁꯣ ꯑꯣꯜꯁꯣ, ꯃꯣꯏ ꯑꯅꯤ ꯂꯦꯞꯄꯩ ꯃꯅꯨꯡꯗ ꯑꯃꯈꯛꯇꯤ ꯀꯥꯕꯒꯤ ꯆꯥꯟꯁꯁꯦ, ꯑꯩ ꯀꯅꯥꯅꯣ ꯀꯥꯒꯗꯣꯔꯤꯁꯦ ꯁꯤꯃꯛꯇꯤ ꯑꯩ ꯃꯃꯤꯡꯁꯨ ꯏꯟꯗꯤꯅ ꯈꯪꯗ꯭ꯔꯤꯕ ꯑꯅꯧꯕ ꯄꯥꯔꯇꯤꯒꯤ ꯑꯣꯏꯕꯒ꯫ ꯃꯣꯁ ꯂꯥꯏꯛꯂꯤ ꯑꯃꯈꯛꯇꯪꯒꯗꯤ ꯀꯥꯔꯛꯀꯗ꯭ꯔꯥ, ꯀꯥꯕ ꯌꯥꯕꯒꯤ ꯁꯨꯝ ꯍꯣꯞ ꯁꯨꯝ ꯎꯕ ꯐꯪꯉꯤ꯫ ꯃꯔꯝꯗꯤ ꯃꯈꯣꯏꯁꯤ, ꯃꯈꯣꯏꯒꯤ ꯃꯤꯁꯤꯡꯁꯦ ꯄꯨꯂꯞ ꯄꯨꯜꯂ, ꯃꯣꯏ ꯀꯨꯀꯤ ꯃꯌꯥꯝꯁꯤꯡꯁꯦ ꯄꯨꯜꯂꯒ ꯃꯣꯏ ꯒ꯭ꯔꯨꯞ ꯑꯃ ꯁꯥꯗ꯭ꯔꯕꯗꯤ, ꯑꯟꯗꯔ ꯋꯥꯟ ꯑꯝꯕ꯭ꯔꯦꯂꯥ ꯂꯩꯇ꯭ꯔꯕꯗꯤ, ꯃꯈꯣꯏꯁꯦ ꯀꯔꯤꯝꯇꯪ ꯑꯩꯈꯣꯏ ꯍꯤꯡꯕ ꯌꯥꯕꯒꯤ ꯎꯄꯥꯏ ꯂꯩꯔꯛꯇ꯭ꯔꯦ꯫ ꯁꯣ ꯃꯗꯨꯅ ꯃꯣꯏ ꯃꯁꯤ ꯃꯣꯏ ꯃꯁꯥ ꯃꯣꯏ ꯁꯟꯗꯣꯔꯛꯄꯅꯤ꯫ ꯑꯗꯨꯅ KPSꯁꯦ ꯑꯅꯤꯒꯤ ꯃꯅꯨꯡꯗ ꯑꯃꯈꯛꯇꯤ ꯀꯥꯔꯛꯄ ꯌꯥꯕ꯫ Okay, thank you so much. ꯑꯩ ꯇꯥꯃꯣꯗ ꯂꯥꯛꯆꯒꯦ꯫ ꯇꯥꯃꯣꯗ ꯂꯥꯛꯆꯅꯤꯡꯕꯁꯦ, ꯇꯥꯃꯣ, ꯍꯟꯗꯛꯀꯤ ꯃꯤꯈꯜꯁꯦ ꯇꯣꯉꯥꯟ ꯇꯣꯉꯥꯟꯕ ꯑꯦꯛꯁꯄꯔꯠꯁꯤꯡ, ꯑꯩꯈꯣꯏ ꯁꯣꯁꯤꯌꯣ ꯄꯣꯂꯤꯇꯤꯀꯦꯜ ꯀꯃꯦꯟꯇꯦꯇꯔꯁꯤꯡꯅ ꯊꯝꯕꯤꯕꯗ, ꯄꯥꯁ ꯗꯤꯀꯦꯠꯁ ꯃꯌꯥꯝꯁꯤꯒꯤ ꯑꯦꯛꯁꯄꯤꯔꯤꯌꯦꯟꯁꯇ ꯍꯥꯏꯇꯥꯔꯦ, ꯃꯅꯤꯄꯨꯔꯗ ꯏꯂꯦꯛꯇꯣꯔꯦꯜ ꯄꯣꯂꯤꯇꯤꯛꯁꯀꯤ ꯍꯤꯁꯇ꯭ꯔꯤꯗ ꯈ꯭ꯋꯥꯏꯗꯒꯤ ꯌꯥꯝꯅ ꯚꯥꯏꯂꯦꯟꯠ ꯑꯣꯏꯕ ꯍꯥꯏꯇꯥꯔꯦ, ꯏꯂꯦꯛꯁꯟ ꯑꯃꯅꯤ ꯍꯥꯏꯗꯅ ꯃꯌꯥꯝꯅ ꯄꯥꯅꯩ, ꯃꯔꯨꯑꯣꯏꯅ ꯄ꯭ꯔꯤ ꯄꯣꯜ ꯚꯥꯏꯂꯦꯟꯁꯁꯤ꯫ ꯑꯗꯨꯒ ꯉꯁꯤꯒꯤꯁꯤꯗꯤ ꯐꯥꯔꯁ ꯐꯦꯁꯇꯒꯤ ꯁꯦꯀꯦꯟ ꯐꯦꯁꯁꯤꯅ ꯄꯣꯜ ꯚꯥꯏꯂꯦꯟꯁꯁꯤ ꯊꯣꯛꯄꯒꯤ ꯊꯧꯗꯣꯛꯁꯤ ꯌꯥꯝ ꯌꯥꯝꯃꯦ ꯍꯥꯏꯇꯥꯔꯦ꯫ ꯉꯁꯤꯁꯦ ꯃꯤ ꯁꯤꯕ ꯐꯥꯎꯕ ꯌꯥꯎꯔꯦ, EVM ꯄꯨꯔꯒ ꯆꯦꯟꯕꯅꯤ ꯍꯥꯏꯕ ꯔꯤꯄꯣꯔꯇꯦꯗꯂꯤ꯫ ꯑꯗꯨꯕꯨ ꯏꯂꯦꯛꯁꯟ ꯑꯦꯖꯦꯟ ꯃꯣꯏꯒꯤ ꯀꯩꯒꯤ ꯃꯥꯏꯀꯩꯗꯒꯤꯗꯤ, ꯀꯥꯔꯣꯡꯒꯤ ꯀꯦꯟꯗꯤꯗꯦꯠꯁꯤꯒꯤ ꯃꯥꯏꯀꯩꯗꯒꯤꯗꯤ ꯃꯁꯤ ꯑꯣꯟ ꯋꯥꯠ ꯒ꯭ꯔꯥꯎꯟ ꯍꯥꯏꯗꯅ ꯀꯣꯏꯁꯟ ꯍꯪꯉꯤ꯫ ꯑꯗꯨꯒ ꯉꯁꯥꯏ EVM ꯄꯨꯔꯒ ꯆꯦꯟꯕꯒꯤꯅꯤ ꯍꯥꯏꯕꯁꯦ ꯃꯣꯏꯗꯒꯤꯗꯤ ꯌꯥꯅꯤꯡꯗꯕ ꯐꯣꯡꯗꯣꯛꯄ ꯃꯥꯜꯂꯤ꯫ ꯑꯦꯅꯤꯋꯦ, ꯋꯥꯡꯖꯤꯡ ꯇꯦꯟꯊꯥꯗ, ꯋꯥꯡꯈꯦꯝ ꯑꯦꯁꯦꯝꯕ꯭ꯂꯤ ꯀꯣꯟꯁꯇꯤꯇꯨꯋꯦꯟꯁꯤꯗ, ꯑꯗꯨꯒ ꯇꯣꯉꯥꯟ ꯇꯣꯉꯥꯟꯕ ꯀꯥꯏꯔꯦꯟꯕꯤꯈꯣꯛꯇ ꯏꯁꯨ ꯃꯌꯥꯝ ꯑꯃ ꯊꯣꯛꯏ ꯍꯧꯖꯤꯛꯁꯦ꯫ ꯐꯣꯔꯁ ꯚꯣꯇꯤꯡ ꯇꯧꯋꯦ ꯍꯥꯏꯕꯒꯤ ꯆꯥꯔꯖꯦꯁ ꯃꯌꯥꯝ ꯑꯃ, ꯄꯣꯂꯤꯡ ꯕꯨꯊ ꯊꯨꯒꯥꯏꯕꯒꯤ, ꯋꯥꯏ ꯁꯣ ꯃꯆ ꯚꯥꯏꯂꯦꯟꯁ? ꯀꯔꯤꯒꯤꯅꯣ ꯑꯁꯨꯛ ꯌꯥꯝꯕ ꯚꯥꯏꯂꯦꯟꯁꯁꯦ ꯏꯂꯦꯛꯁꯟꯒꯤ ꯔꯤꯂꯦꯇꯦꯗ ꯑꯣꯏꯅ ꯊꯣꯛꯏꯁꯦ? ꯇꯥꯃꯣ, ꯀꯔꯤ ꯑꯣꯄꯤꯅꯤꯌꯟ ꯂꯩꯕꯤ? ꯃꯁꯤꯒꯤ ꯑꯩꯈꯣꯏꯅ ꯍꯧꯖꯤꯛ ꯍꯧꯖꯤꯛ ꯃꯔꯨꯑꯣꯏꯅ ꯑꯩꯈꯣꯏꯒꯤ ꯃꯅꯤꯄꯨꯔꯗ ꯄꯥꯡꯊꯣꯛꯏꯕ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤ ꯏꯂꯦꯛꯁꯟꯒꯤꯗ ꯊꯣꯛꯏꯕ ꯑꯩꯈꯣꯏꯒꯤ ꯚꯥꯏꯂꯦꯟꯁꯁꯦ, ꯃꯁꯤ ꯀꯩꯗꯧꯕꯒꯤ ꯊꯣꯛꯏꯅꯣ ꯍꯥꯏꯕꯗꯨ ꯑꯩꯈꯣꯏꯅ ꯅꯩꯅꯕꯁꯤ ꯌꯥꯝ ꯃꯊꯧ ꯇꯥꯏ ꯍꯥꯏꯇꯥꯔꯦ꯫ ꯃꯔꯨꯑꯣꯏꯅ ꯑꯩꯈꯣꯏ ꯏꯂꯦꯛꯁꯟꯁꯤ ꯏꯟꯗꯤꯌꯥꯒꯤ ꯑꯣꯏꯕ ꯃꯥꯏꯀꯩꯗ ꯌꯦꯡꯕ ꯇꯥꯔꯒꯗꯤ ꯃꯤꯄꯨꯝ ꯈꯨꯗꯤꯡꯃꯛꯁꯦ ꯃꯥꯒꯤ, ꯅꯪꯒꯤ ꯆꯍꯤ 5ꯒꯤ ꯔꯥꯏꯠꯇꯨ ꯁꯨꯡꯁꯣꯏ ꯁꯣꯏꯗꯅ ꯄꯤꯌꯨ, ꯅꯪꯅ ꯑꯄꯥꯝꯕ ꯖꯒꯥꯗ ꯑꯩꯈꯣꯏꯒꯤ ꯃꯤꯈꯜ ꯃꯤꯔꯦꯞꯇꯨꯗ ꯄꯤꯌꯨ ꯍꯥꯏꯕꯅꯦꯕ꯫ ꯑꯗꯨꯅꯕꯨ ꯀꯩꯅꯣꯁꯦ, ꯏꯂꯦꯛꯁꯟꯁꯦ is the festival of the democracy ꯍꯥꯏꯅ ꯍꯥꯏꯔꯤꯕꯅꯦꯕ꯫ ꯑꯗꯨꯕꯨ ꯑꯩꯈꯣꯏ ꯃꯅꯤꯄꯨꯔꯗꯤ ꯍꯧꯖꯤꯛ ꯂꯩꯔꯤꯕ ꯊꯣꯛꯏꯁꯤꯗꯤ ꯗꯦꯃꯣꯀ꯭ꯔꯦꯁꯤꯕꯨ ꯑꯩꯈꯣꯏꯒꯤ ꯐꯦꯁꯇꯤꯚꯦꯜ ꯑꯣꯏꯅ ꯑꯣꯟꯊꯣꯛꯄ ꯅꯠꯇꯕ, democracy is a very dangerous thing ꯑꯃ ꯑꯣꯏꯅ ꯑꯣꯟꯊꯣꯛꯄ ꯍꯥꯏꯇꯥꯔꯦ꯫ ꯃꯁꯤꯒꯤ ꯄꯣꯠꯁꯤ ꯃꯔꯨꯑꯣꯏꯅ ꯑꯩꯅ ꯎꯖꯕꯗ ꯑꯩꯈꯣꯏꯅ ꯏꯂꯦꯛꯁꯟ ꯄꯥꯡꯊꯣꯛꯄ, ꯏꯂꯦꯛꯁꯟ ꯍꯥꯏꯁꯤ, ꯃꯤꯈꯜ ꯍꯥꯏꯁꯤ ꯑꯩꯈꯣꯏꯅ ꯏꯟꯗꯤꯌꯥꯗ ꯌꯥꯎꯗ꯭ꯔꯤꯉꯩꯗ, ꯍꯥꯏꯗꯤ 1948ꯀꯤ ꯖꯨꯟ ꯊꯥ ꯑꯃꯁꯨꯡ ꯖꯨꯂꯥꯏ ꯊꯥꯗ ꯏꯍꯥꯟ ꯍꯥꯟꯅ ꯄꯥꯡꯊꯣꯛꯈ꯭ꯔꯕꯅꯤ ꯍꯥꯏꯇꯥꯔꯦ꯫ ꯃꯅꯤꯄꯨꯔ ꯁ꯭ꯇꯦꯠ ꯀꯟꯁꯇꯤꯇ꯭ꯌꯨꯁꯟ ꯑꯦꯛꯀ ꯁꯦꯝꯃꯒ ꯑꯩꯈꯣꯏ ꯑꯗꯨꯗ ꯄꯥꯡꯊꯣꯛꯈ꯭ꯔꯕ ꯄꯣꯠꯅꯤ꯫ ꯃꯗꯨꯗꯨꯗꯤ ꯃꯇꯝꯗꯨꯗ ꯑꯩꯈꯣꯏ ꯏꯟꯗꯤꯌꯥꯗ ꯄꯨꯟꯗ꯭ꯔꯤ, ꯃꯅꯤꯄꯨꯔꯗ ꯂꯩꯕ ꯆꯤꯡ ꯑꯃꯁꯨꯡ ꯇꯝꯁꯦ ꯐꯖꯅ ꯅꯨꯡꯁꯤꯅꯅ ꯃꯥꯅ ꯃꯥꯅ ꯄꯥꯝꯕ ꯃꯤꯔꯦꯞꯇꯣ ꯐꯖꯅ ꯑꯗꯨꯝ ꯊꯥꯗꯅꯩ꯫ ꯃꯔꯨꯑꯣꯏꯅ ꯑꯩꯈꯣꯏ ꯆꯤꯡꯒꯤ ꯑꯦꯔꯤꯌꯥꯗ ꯃꯤ 18 ꯑꯩꯈꯣꯏ ꯀꯥꯔꯛꯏꯅꯤ꯫ ꯁꯨꯃꯥꯏꯅ ꯇꯝꯗ ꯀꯥꯔꯒ ꯂꯩꯕꯥꯛ ꯑꯩꯈꯣꯏ ꯉꯥꯛꯈꯤ꯫ ꯑꯗꯨꯕꯨ ꯍꯧꯖꯤꯛꯇꯤ 2012 ꯌꯧꯔꯛꯄ ꯃꯇꯝꯁꯤꯗ ꯀꯔꯤꯒꯤꯗꯃꯛꯇ ꯑꯁꯨꯛ ꯌꯥꯝꯅ ꯑꯩꯈꯣꯏꯒꯤ ꯀꯩꯅꯣ ꯇꯧꯔꯤꯕꯅꯣ, ꯑꯩꯈꯣꯏꯒꯤ ꯚꯥꯏꯑꯣꯂꯦꯟꯁꯁꯤ ꯇꯧꯔꯤꯕꯅꯣ ꯍꯥꯏꯕꯁꯦ, ꯃꯁꯤꯗ ꯑꯩꯈꯣꯏ ꯀꯨꯞꯅ ꯅꯩꯅꯔꯛꯄ ꯃꯇꯝꯗ ꯑꯩꯈꯣꯏꯅ ꯎꯕ ꯌꯥꯕ ꯃꯤꯠꯌꯦꯡ ꯑꯃ ꯍꯥꯏꯇꯥꯔꯦ꯫ ꯃꯤꯠꯌꯦꯡꯁꯤ ꯑꯩꯈꯣꯏ ꯃꯥꯁꯦ ꯃꯥꯒꯤ ꯔꯨꯠ ꯀꯣꯖꯦꯁꯁꯦ ꯀꯔꯤꯒꯤꯅꯣ ꯍꯥꯏꯗ ꯃꯤ ꯑꯩꯈꯣꯏꯒꯤ ꯃꯤꯁꯤꯡꯁꯤ ꯏꯀꯥꯏꯕ ꯈꯪꯉꯛꯇ꯭ꯔꯕ, ꯃꯤꯁꯤ ꯏꯀꯥꯏꯕ ꯈꯪꯉꯛꯇ꯭ꯔꯕ, ꯃꯁꯥꯒꯤ ꯄꯥꯔꯁꯣꯅꯦꯂꯤꯇꯤ ꯌꯥꯎꯔꯛꯇ꯭ꯔꯕ, ꯑꯗꯨ ꯃꯁꯥꯅ ꯇꯧꯒꯗꯕ ꯊꯕꯛꯁꯤ ꯀꯔꯤꯅꯣꯅ ꯈꯪꯉꯛꯇꯕ, ꯀꯅꯥꯒꯨꯝꯕ ꯑꯃꯅ ꯏꯟꯁꯤꯜꯂꯒ ꯍꯨꯏ ꯑꯃꯒꯤ ꯇꯥꯏꯞꯇ ꯈꯣꯡꯉꯨ ꯀꯥꯏꯅ ꯈꯣꯡꯍꯜꯂꯛꯄꯒꯤ ꯃꯥꯒꯤ ꯃꯦꯟꯇꯥꯂꯤꯇꯤ ꯑꯗꯨꯒꯤ ꯁ꯭ꯇꯦꯇꯁꯁꯨ ꯌꯧꯁꯜꯂꯛꯑꯦꯕ꯫ ꯃꯁꯤ ꯀꯗꯥꯏꯗꯒꯤꯅꯣꯅ ꯊꯤꯔꯛꯄ ꯃꯇꯝꯗ ꯃꯥꯒꯤ ꯃꯔꯨ ꯑꯣꯏꯅ ꯃꯁꯤ ꯅꯝꯕꯔ 1 ꯄꯣꯏꯟꯠꯗꯤ ꯏꯀꯣꯅꯣꯃꯤꯛ ꯐꯦꯛꯇꯔꯅꯦꯕ꯫ ꯏꯀꯣꯅꯣꯃꯤꯛ ꯁꯦꯜ ꯊꯨꯝꯒꯤ ꯐꯤꯕꯝꯁꯦ ꯑꯁꯨꯛꯀꯤ ꯃꯇꯤꯛ ꯁꯣꯛꯆꯤꯟꯈ꯭ꯔꯦꯕ꯫ ꯑꯗꯨꯅ ꯁꯦꯜ ꯊꯨꯝꯒꯤ ꯐꯤꯕꯝꯁꯤꯅ ꯑꯁꯨꯛꯀꯤ ꯃꯇꯤꯛ ꯁꯣꯛꯆꯤꯟꯈ꯭ꯔꯕꯅꯤꯅ ꯑꯩꯅ ꯄꯥꯝꯃꯤꯕ, ꯑꯩꯅ ꯀꯩꯅꯣ ꯇꯧꯔꯤꯕ ꯃꯤꯔꯦꯞ ꯑꯗꯨꯅ ꯑꯩꯒꯤꯗꯃꯛꯇ ꯆꯥꯛꯊꯥꯛ ꯃꯥꯅ ꯈꯔ ꯍꯨꯟꯕꯤꯕꯅꯤꯅ ꯑꯩꯒꯤ ꯃꯤꯔꯦꯞꯇꯨꯕꯨ ꯃꯥꯅ ꯏꯁꯣꯔꯅꯤ ꯍꯥꯏꯅ ꯈꯜꯂꯒ ꯃꯥꯅ ꯄꯥꯝꯅꯕ ꯊꯕꯛꯇꯨ ꯑꯩꯅ ꯇꯧꯕ ꯑꯃꯁꯨꯡ ꯃꯥꯅ ꯄꯥꯝꯅꯤꯡꯗꯕ ꯊꯕꯛꯇꯨ ꯑꯩꯅ ꯇꯧꯕ ꯄꯣꯠꯇꯨꯅꯦꯕ꯫ ꯑꯗꯨꯅ ꯃꯁꯤꯒꯤ ꯄꯣꯠꯁꯤ ꯂꯥꯛꯏꯕ ꯈꯣꯡꯆꯠꯁꯤ ꯌꯥꯝꯅ ꯑꯔꯥꯟꯕ ꯈꯣꯡꯊꯥꯡ ꯑꯃꯅꯤ ꯍꯥꯏꯇꯥꯔꯦ꯫ ꯃꯔꯨꯑꯣꯏꯅ ꯍꯧꯖꯤꯛ ꯑꯩꯈꯣꯏꯅ ꯉꯔꯥꯡ ꯐꯥꯎꯗꯒꯤ ꯃꯅꯨꯡꯗ ꯊꯦꯡꯅꯔꯤꯕ ꯍꯧꯖꯤꯛ ꯍꯧꯖꯤꯛ ꯃꯣꯔꯦꯗ ꯑꯩꯈꯣꯏꯒꯤ ꯄꯣꯂꯤꯡ ꯁ꯭ꯇꯦꯁꯟ ꯀꯩꯅꯣꯗ ꯅꯨꯡ ꯊꯣꯝꯖꯤꯟꯕ, ꯋꯥ ꯂꯪꯁꯤꯟꯕ, ꯑꯗꯒꯤ ꯀꯥꯔꯣꯡꯗ ꯃꯤ ꯑꯃ ꯑꯩꯈꯣꯏꯒꯤ ꯀꯩꯅꯣꯒꯤ ꯄꯣꯂꯤꯇꯤꯀꯦꯜ ꯄꯥꯔꯇꯤ ꯑꯃ, ꯑꯩ ꯃꯃꯤꯡ ꯄꯜꯂꯔꯣꯏ, ꯑꯩꯈꯣꯏ ꯑꯃꯅ ꯄꯨꯔ ꯆꯦꯟꯈꯤꯕ, ꯑꯗꯨꯒ ꯑꯃꯅ ꯁꯤꯕ, ꯑꯃꯅ ꯁꯣꯛꯄ, ꯑꯗꯨꯗ ꯅꯠꯇꯅ ꯃꯔꯨꯑꯣꯏꯅ ꯑꯩꯈꯣꯏꯒꯤ ꯋꯥꯡꯖꯤꯡ ꯇꯦꯟꯊꯥꯗ ꯄꯦꯇ꯭ꯔꯣꯜ ꯕꯣꯝ ꯂꯪꯁꯤꯜꯂꯒ ꯌꯨꯝ ꯃꯩ ꯊꯥꯕ꯫ ꯉꯔꯥꯡ ꯅꯨꯡꯗꯥꯡ ꯃꯩ ꯊꯥꯕ, ꯑꯗꯒꯤ ꯑꯃꯅ ꯚꯣꯠ ꯇꯧꯕ ꯌꯥꯔꯣꯏ, ꯑꯩꯈꯣꯏꯒꯤ ꯀꯩꯅꯣꯁꯤ ꯌꯥꯎꯗ꯭ꯔꯗꯤ ꯇꯧꯕ ꯌꯥꯔꯣꯏꯅ ꯍꯥꯏꯕ, ꯑꯗꯨꯒꯤ ꯑꯃꯨꯛ ꯍꯧꯖꯤꯛꯁꯤ ꯌꯥꯝꯅ ꯑꯀꯟꯕ ꯑꯩꯈꯣꯏ ꯀꯩꯅꯣꯗ ꯇꯃꯦꯡꯂꯣꯡꯒ ꯇꯦꯡꯅꯧꯄꯜꯒ ꯍꯩꯔꯣꯛꯀ ꯑꯅꯤꯒꯤ ꯇꯥꯏꯅꯕꯗ ꯑꯩꯈꯣꯏ ꯋꯥꯕ ꯆꯤꯡ ꯍꯥꯏꯅ ꯑꯃ ꯂꯩꯕꯅꯤ꯫ ꯑꯗꯨ ꯍꯥꯏꯔꯤꯕ ꯃꯐꯝꯁꯤꯗ ꯄꯨꯡ 10 ꯇꯥꯔꯀꯥꯟꯗ ꯃꯌꯥꯝꯅ ꯁꯣꯝꯗ ꯂꯦꯞꯄꯤꯕ, ꯄꯨꯡ 10 ꯇꯥꯔꯀꯥꯟꯗ ꯂꯣꯏꯔꯦ, ꯃꯣꯏꯒꯤ ꯑꯣꯐꯤꯁꯥꯔꯗꯨꯅ ꯂꯣꯏꯔꯦ, ꯑꯩꯈꯣꯏ ꯆꯠꯂꯒꯦꯅ ꯊꯣꯛꯂꯛꯄ꯫ ꯑꯗꯨ ꯋꯥꯔꯤ ꯂꯩꯔꯤ ꯍꯧꯖꯤꯛ ꯍꯧꯖꯤꯛ꯫ ꯑꯩ ꯍꯌꯦꯡꯁꯤ ꯍꯣꯔꯦꯟ ꯉꯥꯏꯍꯥꯛ ꯂꯣꯏ ꯈꯪꯅꯔꯅꯤ꯫ ꯑꯔꯥꯞ ꯑꯔꯥꯞꯄ ꯍꯧꯖꯤꯛ ꯊꯧꯗꯣꯛ ꯋꯥꯊꯣꯛ ꯌꯥꯝ ꯊꯣꯛꯏ ꯍꯥꯏꯇꯥꯔꯦ꯫ ꯃꯁꯤꯗ ꯅꯠꯇꯅ ꯚꯣꯠ ꯊꯥꯗꯔꯕ ꯃꯇꯨꯡꯗ, ꯑꯩꯈꯣꯏꯒꯤ ꯍꯥꯏꯗꯣꯛꯑ ꯃꯇꯨꯡꯗ ꯑꯆꯧꯕ ꯏꯔꯥꯡꯗꯨ ꯊꯣꯛꯂꯛꯀꯗꯧꯔꯤꯕ꯫ ꯊꯣꯛꯂꯛꯏꯕ ꯃꯌꯥꯝꯁꯤ ꯀꯗꯥꯏꯗꯒꯤꯅꯣ ꯊꯤꯔꯛꯄ ꯃꯇꯝꯗ ꯍꯥꯏꯗꯅꯦ, ꯏꯀꯅꯃꯤꯗ ꯑꯩ ꯏꯁꯥꯁꯦ ꯏꯁꯥ ꯑꯣꯏꯅ ꯎꯖꯔꯛꯇꯕ, ꯀꯅꯥꯒꯨꯝꯕ ꯑꯃꯒꯤ ꯗꯤꯄꯦꯟꯗꯦꯟꯁꯤ ꯍꯥꯏꯗ꯭ꯔꯥ, ꯀꯅꯥꯒꯨꯝꯕ ꯑꯃꯒꯤ ꯃꯈꯥꯗ ꯂꯩꯇ꯭ꯔꯒꯗꯤ ꯑꯩ ꯂꯩꯕ ꯉꯝꯃꯔꯣꯏ, ꯍꯤꯡꯕ ꯉꯝꯃꯔꯣꯏ ꯍꯥꯏꯕꯒꯤ ꯋꯥꯈꯜ ꯈꯜꯍꯜꯂꯛꯏꯕ ꯄꯣꯠꯁꯦ, ꯃꯁꯤ ꯀꯗꯥꯏꯗꯅꯣ ꯍꯥꯏꯕ ꯃꯇꯝꯗ, ꯀꯅꯥꯅ ꯁꯥꯟꯅꯔꯛꯄꯅꯣ ꯄꯣꯂꯤꯇꯤꯛꯁꯅꯣ ꯍꯥꯏꯕ ꯃꯇꯝꯗ, ꯑꯁꯣꯝꯗꯒꯤ ꯁꯥꯟꯅꯔꯛꯄꯅꯦꯕ꯫ ꯑꯩꯈꯣꯏꯁꯤ ꯀꯔꯤꯝꯇ ꯑꯣꯏꯗꯕ, ꯑꯩꯈꯣꯏꯁꯤ ꯃꯔꯨ ꯑꯣꯏꯅ ꯑꯩꯁꯤ ꯀꯅꯥꯅꯣ ꯈꯜꯂꯒ, I myself as a labour꯫ ꯀꯔꯝꯕ ꯂꯦꯕꯔꯅꯣ ꯍꯥꯏꯕꯗ, ꯇꯤ ꯒꯥꯔꯗꯦꯟ ꯑꯃꯗ, ꯆꯥꯒꯤ ꯑꯩꯈꯣꯏꯒꯤ ꯒꯥꯔꯗꯦꯟ ꯑꯃ, ꯆꯥꯒꯤ ꯀꯩꯅꯣ ꯑꯃꯗ, ꯑꯩꯈꯣꯏꯒꯤ ꯐꯦꯛꯇꯔꯤ ꯑꯃꯗ ꯍꯥꯏꯇꯥꯔꯦ, ꯆꯥ ꯑꯗꯨꯗ ꯑꯩꯒꯤ ꯍꯥꯏꯔꯤꯕ ꯒꯥꯔꯗꯦꯟꯗꯨꯗ ꯑꯩꯒꯤ ꯌꯨꯝꯁꯨ ꯂꯩꯅꯤ, ꯑꯩꯒꯤ ꯅꯨꯄꯤꯁꯨ ꯂꯩꯁꯤꯅꯤ, ꯑꯩꯒꯤ ꯏꯆꯥꯁꯨ ꯂꯩꯅꯤ꯫ ꯑꯩꯒꯤ ꯊꯕꯛꯁꯤ ꯀꯩꯅꯣ? ꯐꯥꯔꯁ ꯑꯩ ꯇꯨꯝꯕ ꯍꯧꯒꯠꯂꯛꯄ ꯃꯇꯝꯗ ꯆꯥ ꯒꯥꯔꯗꯦꯟꯗꯨ ꯆꯥꯗꯨ ꯁꯦꯝꯕ, ꯑꯗꯨꯒꯤ ꯂꯧꯕ, ꯑꯗꯨꯒ ꯆꯥꯗꯨ ꯃꯄꯨꯗꯨ ꯄꯤꯈꯠꯈꯤꯕ꯫ Then ꯑꯗꯨꯒ ꯑꯩꯒꯤ ꯅꯨꯡꯇꯤꯒꯤ ꯆꯥꯅꯕ ꯆꯥꯛꯁꯤ ꯀꯩꯅꯣ, ꯀꯩꯗꯧꯕ? ꯆꯥꯒꯤ ꯃꯄꯨ, ꯑꯩꯈꯣꯏ ꯒꯥꯔꯗꯦꯟ ꯑꯣꯅꯔꯗꯣ ꯑꯗꯨꯅ ꯄꯤꯔꯛꯄ, ꯑꯩꯒꯤ ꯏꯆꯥꯒꯤ ꯆꯥꯅꯅꯕ ꯒꯥꯔꯗꯦꯟ ꯑꯣꯅꯔꯗꯨꯅ ꯄꯤꯔꯛꯄ, ꯑꯩꯒꯤ ꯏꯆꯥꯒꯤ ꯂꯥꯏꯔꯤꯛ ꯇꯝꯅꯕ ꯒꯥꯔꯗꯦꯟ ꯑꯣꯅꯔꯅ ꯄꯤꯔꯛꯄ꯫ ꯑꯗꯨ ꯄꯤꯔꯛꯄ ꯑꯗꯨꯗꯒꯤ ꯍꯥꯏꯇꯥꯔꯦꯀꯣ, ꯃꯔꯨ ꯑꯣꯏꯅ ꯑꯩꯅ ꯊꯕꯛ ꯁꯨꯕꯒꯤ ꯐꯪꯖꯔꯤꯕ ꯄꯩꯁꯥꯗꯣ, ꯊꯕꯛ ꯁꯨꯔꯕꯒꯤ ꯐꯪꯖꯔꯤꯕ ꯄꯩꯁꯥꯗꯣ ꯑꯩꯒꯤ ꯆꯥꯅꯕ ꯑꯩꯒꯤ ꯀꯩꯅꯣꯗ ꯃꯄꯨꯗꯣ ꯂꯣꯏ ꯌꯧꯈꯤꯕ ꯍꯥꯏꯇꯥꯔꯦ꯫ ꯑꯗꯨꯅ ꯑꯩꯁꯦ ꯄꯨꯟꯁꯤ ꯑꯃ ꯑꯣꯏꯅ ꯍꯤꯡꯕꯒꯤ ꯃꯍꯥꯎ ꯌꯥꯎꯗ꯭ꯔꯕ, ꯁꯨꯞꯅꯇꯒꯤ ꯀꯩꯅꯣ ꯑꯣꯏꯅ ꯍꯥꯏꯅ ꯂꯩꯕ ꯂꯦꯕꯔ ꯑꯃꯒꯤ ꯋꯥꯈꯜꯂꯣꯟꯗ ꯈꯜꯂꯛꯏꯅꯦꯕ꯫ ꯑꯗꯨꯅꯅꯦꯕ ꯑꯩꯈꯣꯏꯒꯤ ꯀꯩꯅꯣ ꯑꯃꯅ ꯃꯤꯅꯥꯏꯒꯤ ꯄꯨꯟꯁꯤ ꯍꯥꯏꯕ ꯃꯤꯅꯥꯏꯒꯤ ꯄꯨꯟꯁꯤ ꯍꯥꯏꯇꯥꯔꯦ꯫ ꯑꯗꯨꯅ ꯃꯔꯨ ꯑꯣꯏꯅ ꯑꯩꯒꯤꯗꯃꯛꯇ ꯂꯣꯏꯔꯦ꯫ ꯀꯅꯥꯅꯣ ꯑꯩꯒꯤ ꯃꯤꯔꯦꯞ, BJPꯒꯤ ꯀꯦꯟꯗꯤꯗꯦꯠ ꯑꯣꯏꯔꯣ, ꯀꯩꯅꯣꯒꯤ BJP MLA ꯑꯦꯅꯤ ꯑꯃ ꯑꯣꯏꯔꯣ, ꯃꯥꯒꯤꯗꯃꯛꯇ ꯀꯠꯊꯣꯛꯈ꯭ꯔꯦꯕ꯫ ꯑꯗꯨꯕꯨ ꯑꯩꯅ ꯇꯥꯟꯖꯥꯁꯤꯗ ꯑꯩꯅ ꯏꯊꯟꯗ ꯍꯪꯖꯕꯗꯤ, ꯍꯧꯖꯤꯛ ꯃꯥꯂꯦꯝꯗ ꯈ꯭ꯋꯥꯏꯗꯒꯤ ꯉꯥꯏꯅꯔꯤꯕ ꯋꯥꯐꯝꯁꯦ ꯀꯩꯅꯣ? ꯇꯨꯝꯕ ꯍꯦꯛ ꯍꯧꯔꯛꯄꯗ ꯉꯥꯏꯅꯔꯤꯕ ꯋꯥꯐꯝꯁꯤ ꯔꯁꯤꯌꯥ ꯑꯃꯁꯨꯡ ꯌꯨꯀ꯭ꯔꯦꯟ ꯑꯅꯤꯒꯤ ꯂꯥꯟꯅꯦꯕ꯫ ꯆꯨꯝꯕ ꯂꯥꯟꯕꯗꯨ ꯑꯩ ꯇꯣꯛꯈ꯭ꯔꯒꯦꯀꯣ, ꯑꯗꯨꯗꯤ ꯌꯥꯝ ꯁꯥꯡꯈ꯭ꯔꯦ꯫ ꯌꯨꯀ꯭ꯔꯦꯟꯒꯤ ꯃꯥꯏꯀꯩꯗꯤ ꯆꯨꯝꯕ, ꯄꯨꯇꯤꯟꯒꯤ ꯃꯥꯏꯀꯩꯗꯤ ꯆꯨꯝꯕ, ꯑꯩ ꯏꯁꯥꯃꯛ ꯕꯠ ꯂꯥꯟ ꯑꯃꯗꯤ ꯂꯩꯔꯦ꯫ ꯂꯥꯟ ꯑꯃꯗꯤ ꯂꯩ꯫ ꯂꯥꯟꯁꯤꯗ ꯉꯛꯏꯕꯗꯤ ꯑꯗꯨꯒꯨꯝꯕ ꯆꯨꯝꯒꯦꯔꯥ ꯂꯥꯟꯒꯦꯔꯥ ꯄꯤꯛꯈ꯭ꯔꯕ, ꯑꯩꯈꯣꯏꯒꯤ ꯔꯁꯤꯌꯥꯒ ꯆꯥꯡꯗꯝꯅꯕꯗꯗꯤ ꯌꯨꯀ꯭ꯔꯦꯟꯁꯦ ꯄꯤꯛꯈ꯭ꯔꯦ꯫ ꯄꯤꯛꯈ꯭ꯔꯕ ꯑꯗꯨꯒꯨꯝꯕ ꯂꯩꯕꯥꯛ ꯌꯨꯀ꯭ꯔꯦꯟꯗ ꯔꯁꯤꯌꯥꯅ ꯑꯉꯛꯄ ꯐꯪꯅ ꯕꯣꯝꯁꯦ ꯍꯩꯊꯔꯛꯄ ꯂꯥꯟꯕꯁꯤꯗ ꯑꯗꯨꯒꯨꯝꯕ ꯃꯤ ꯃꯌꯥꯝꯁꯤꯡꯅ ꯃꯥꯏ ꯃꯥꯏ ꯅꯨꯄꯤ ꯃꯌꯥꯝꯗ ꯊꯥꯗꯣꯛꯈ꯭ꯔꯒ, ꯀꯩꯅꯣ, ꯅꯨꯄꯥ ꯃꯌꯥꯝꯁꯤꯡꯁꯤꯅ ꯃꯃꯥ ꯂꯩꯕꯥꯛ ꯌꯨꯀ꯭ꯔꯦꯟꯒꯤꯗꯃꯛꯇ ꯁꯦꯀ꯭ꯔꯤꯐꯥꯏꯁ ꯇꯧꯕꯒꯤ ꯆꯣꯡꯊꯣꯔꯛꯑꯦꯕ꯫ ꯑꯗꯨꯗ ꯅꯠꯇꯅ ꯁꯥꯟꯅꯕꯒꯤ ꯁ꯭ꯄꯣꯔꯠꯁꯃꯦꯟꯗ ꯂꯩꯕ ꯐꯨꯠꯕꯣꯜ ꯄ꯭ꯂꯦꯌꯥꯔ, ꯃꯤꯁ ꯌꯨꯅꯤꯚꯔꯁ ꯐꯥꯎꯕ, ꯑꯗꯩ ꯕꯣꯛꯁꯤꯡ ꯄ꯭ꯂꯦꯌꯥꯔ ꯐꯥꯎꯕꯗ ꯅꯣꯡꯃꯩ ꯄꯥꯏꯈꯠꯂꯛꯏꯅꯦꯕ꯫ ꯀꯅꯥꯒꯤꯗꯃꯛꯇꯅꯣꯕ? ꯃꯃꯥ ꯂꯩꯕꯥꯛ ꯑꯩꯈꯣꯏꯒꯤ ꯌꯨꯀ꯭ꯔꯦꯟꯒꯤꯗꯃꯛꯇꯅꯦꯕ꯫ ꯀꯠꯊꯣꯛꯑꯦꯕ ꯄꯨꯟꯁꯤ꯫ ꯕꯠ ꯇꯧꯕꯗꯨ ꯑꯩꯈꯣꯏ ꯃꯅꯤꯄꯨꯔ ꯍꯧꯖꯤꯛꯇꯤ, ꯍꯧꯖꯤꯛ ꯍꯧꯖꯤꯛ ꯑꯩꯈꯣꯏ ꯊꯦꯡꯅꯔꯤ ꯀ꯭ꯔꯥꯏꯁꯤꯁꯇꯤ ꯀꯩꯅꯣ? ꯀꯦꯟꯗꯤꯗꯦꯠ ꯑꯃꯒꯤꯗꯃꯛꯇ ꯑꯩ ꯁꯤꯕ ꯀꯤꯔꯛꯇ꯭ꯔꯤꯅꯦꯕ꯫ ꯁꯤꯕ ꯀꯤꯔꯛꯇ꯭ꯔꯤꯅꯦꯕ꯫ ꯁꯤꯒꯤ ꯋꯥꯈꯜꯂꯣꯟꯁꯤꯅꯦꯕ꯫ ꯚꯣꯠ ꯑꯃ ꯀꯥꯟꯅꯕꯩꯗꯃꯛ꯫ ꯚꯣꯠ ꯑꯃ ꯀꯥꯟꯅꯕ꯫ ꯑꯗꯣ ꯑꯩꯁꯦ ꯃꯆꯤꯟ ꯃꯅꯥꯎ ꯐꯨꯅꯗꯣꯏꯅꯤ, ꯀꯩꯔꯣꯏ ꯂꯩꯀꯥꯏ ꯊꯤꯅꯗꯣꯏꯅꯤ꯫ ꯃꯆꯤꯟ ꯃꯅꯥꯎ ꯐꯨꯅꯔꯤꯅꯦ, ꯃꯆꯤꯟ ꯃꯅꯥꯎ ꯐꯨꯅꯔꯤꯅꯦ꯫ ꯁꯤꯒꯤ ꯄꯣꯠꯁꯦ ꯃꯥꯒꯤ ꯃꯦꯟꯇꯥꯂꯤꯇꯤ ꯀꯌꯥꯝ ꯍꯟꯊꯈ꯭ꯔꯕ ꯃꯦꯟꯇꯥꯂꯤꯇꯤꯅꯣ ꯍꯥꯏꯗꯤ, ꯃꯁꯤꯒꯤ ꯄꯣꯠꯁꯦ ꯑꯩꯗꯤ ꯃꯔꯨ ꯑꯣꯏꯅ ꯑꯩꯈꯣꯏꯒꯤ ꯉꯁꯤꯗꯒꯤꯅ ꯊꯥ ꯈꯔꯒꯤ ꯃꯃꯥꯡꯗ ꯁꯣꯁꯤꯌꯦꯜ ꯃꯦꯗꯤꯌꯥꯗ ꯃꯌꯥꯝ ꯉꯥꯡꯅꯈ꯭ꯔꯦ, ꯑꯣꯖꯥ ꯍꯣꯏ ꯀꯔꯤ ꯍꯣꯏ ꯃꯌꯥꯝꯁꯤꯅ ꯑꯩ ꯀꯩꯅꯣꯗ ꯑꯩꯈꯣꯏꯒꯤ ꯏꯂꯦꯛꯁꯟ ꯍꯥꯏꯕꯁꯦ ꯑꯁꯨꯝꯕ ꯐ꯭ꯔꯤ ꯑꯦꯟ ꯐꯤꯌꯔ ꯑꯣꯏꯍꯟꯁꯤ, ꯑꯗꯨꯒ ꯑꯔꯥꯟꯕ ꯂꯝꯕꯤ ꯇꯧꯒꯨꯝꯁꯤ, ꯁꯦꯜ ꯌꯦꯟꯒꯨꯝꯁꯦ ꯍꯥꯏꯁꯨ ꯁꯦꯜ ꯌꯦꯜꯂꯤ, ꯁꯦꯜ ꯂꯧꯒꯨꯝꯁꯦ ꯍꯥꯏꯕꯁꯨ ꯁꯦꯜ ꯂꯧꯏ, ꯑꯗ ꯑꯆꯨꯝꯕ ꯊꯕꯛ ꯇꯧꯁꯦ ꯍꯥꯏꯁꯨ ꯑꯆꯨꯝꯕ ꯊꯕꯛ ꯇꯧꯗꯦ꯫ ꯑꯦꯗꯃꯤꯅꯤꯁꯇ꯭ꯔꯦꯁꯟꯗ ꯍꯩꯁꯤꯡꯉꯕ IAS officer, DGP ꯐꯥꯎꯕꯗ ꯁꯦꯜ ꯌꯦꯜꯂꯤ꯫ ꯁꯤꯅ ꯂꯩꯕꯥꯛꯁꯦ ꯀꯝꯗꯧꯅ ꯑꯐꯕ ꯑꯣꯏꯔꯛꯀꯗꯧꯅꯣ ꯍꯥꯏꯕꯁꯦ꯫ Yes, it's a big question, big question, ꯇꯥꯃꯣ꯫ ꯑꯩ ꯀꯩꯗ ꯌꯥꯝ ꯃꯔꯨ ꯑꯣꯏꯕ ꯀꯣꯏꯁꯟ ꯑꯃ ꯊꯝꯕꯤꯔꯦ꯫ ꯑꯩ ꯄꯥꯕꯨꯡꯗ ꯂꯥꯛꯆꯒꯦ꯫ ꯄꯥꯕꯨꯡ, ꯑꯩꯈꯣꯏ ꯀꯣꯟꯁꯇꯤꯇ꯭ꯋꯦꯟꯁꯤ ꯈꯔ ꯈꯛ ꯉꯥꯏꯔꯦ, ꯄꯥꯕꯨꯡ ꯂꯣꯏꯁꯟꯁꯦ꯫ ꯌꯥꯝ ꯇꯦꯟꯅ ꯂꯥꯛꯆꯒꯦ꯫ ꯀꯥꯔꯣꯡꯁꯦ ꯌꯥꯝ ꯏꯟꯇꯔꯦꯁꯇꯤꯡ ꯑꯣꯏ꯫ ꯀꯪꯒ꯭ꯔꯦꯁꯀꯤ ꯁꯤꯇꯤꯡ MLA ꯂꯩ꯫ ꯍꯥꯟꯅꯒꯤ ꯃꯤꯅꯤꯁꯇꯔ DD ꯊꯥꯏꯁꯤ꯫ ꯃꯥ ꯌꯥꯝ ꯁ꯭ꯇ꯭ꯔꯣꯡ ꯂꯤꯗꯔꯅꯤ꯫ ꯑꯗꯨꯒ KS Anthony, Naga peoples ꯐ꯭ꯔꯟꯠꯀꯤ ꯀꯣꯍꯣꯁꯤꯂꯦ ꯑꯦꯟꯊꯣꯅꯤ ꯍꯥꯏꯔꯤꯕ ꯃꯤꯁꯛ ꯑꯁꯤꯁꯨ ꯃꯤꯈꯜꯁꯤꯗ NPFꯀꯤ ꯊꯦꯡꯅꯔꯤ꯫ ꯑꯗꯨꯒ ꯖꯣꯅꯥꯊꯟ ꯇꯥꯎ BJPꯒꯤ, ꯃꯥꯁꯨ ꯌꯥꯝ ꯄꯣꯄꯨꯂꯔ ꯑꯣꯏ꯫ ꯑꯗꯨꯒ then ꯈꯨꯃꯣ ꯁꯥ ꯏꯟꯗꯤꯄꯦꯟꯗꯦꯟꯠꯅꯤ, ꯑꯗꯨꯒ ꯊꯥꯏꯕꯤ ꯁꯥꯅꯤ ꯏꯟꯗꯤꯄꯦꯟꯗꯦꯟꯠꯅꯤ꯫ ꯄꯨꯟꯅ ꯀꯦꯟꯗꯤꯗꯦꯠ ꯃꯉꯥꯅ ꯃꯤꯈꯜ ꯊꯦꯡꯅꯔꯤ꯫ NPF ꯌꯥꯎꯔꯦ, BJP ꯌꯥꯎꯔꯦ, ꯀꯣꯡꯒ꯭ꯔꯦꯁ ꯌꯥꯎꯔꯦ꯫ ꯄꯥꯕꯨꯡ ꯀꯃꯥꯏꯅ ꯌꯦꯡꯕꯤ? ꯃꯁꯤ ꯀꯥꯔꯣꯡꯁꯤ ꯃꯁꯤ ꯀꯪꯒ꯭ꯔꯦꯁꯅ ꯀꯥꯕꯒꯤ ꯑꯩꯒꯤ ꯃꯣꯠꯇꯗꯤ ꯑꯗꯣ ꯍꯧꯖꯤꯛ ꯐꯥꯎꯕꯗ ꯏꯔꯥꯡ ꯊꯣꯛꯇꯅ ꯃꯤ ꯁꯤꯕ ꯐꯥꯎꯕ ꯌꯥꯎꯔꯦ ꯀꯥꯔꯣꯡꯒꯤ ꯑꯣꯏꯅ꯫ ꯑꯃ ꯁꯤꯈ꯭ꯔꯦ꯫ ꯀꯪꯒ꯭ꯔꯦꯁꯅ, ꯄꯥꯕꯨꯡ ꯀꯣ, ꯑꯗꯣ ꯀꯪꯒ꯭ꯔꯦꯁꯀ ꯀꯅꯥꯒ ꯊꯤꯅꯒꯗꯧ ꯃꯥꯜꯂꯤ? NPF and BJP꯫ ꯁꯤ ꯀꯝꯗꯧꯕ? NPFꯀ BJPꯒꯤ ꯃꯔꯛꯁꯤꯗ ꯀꯪꯒ꯭ꯔꯦꯁꯀ ꯀꯅꯥꯒ ꯊꯤꯅꯒꯗꯧ ꯃꯥꯜꯂꯤ? ꯃꯁꯤ ꯅꯠꯇꯦ, ꯀꯪꯒ꯭ꯔꯦꯁꯅ ꯅꯝꯕꯔ 1ꯗ ꯑꯣꯏꯅ ꯂꯥꯛꯀꯅꯤ꯫ ꯑꯣ, ꯂꯥꯛꯀꯅꯤ꯫ ꯂꯥꯛꯀꯗꯧ ꯃꯥꯜꯂꯤ꯫ Then ꯁꯦꯅꯥꯄꯇꯤꯒꯤ ꯃꯥꯎꯁꯤ ꯄꯥꯕꯨꯡꯅ ꯉꯁꯥꯏꯗꯤ ꯄꯟꯕꯤꯈ꯭ꯔꯦ, ꯃꯥꯎꯒꯤ ꯁꯤꯇꯤꯡ ꯆꯍꯤ 5 ꯆꯨꯞꯅ ꯃꯤꯅꯤꯁꯇꯔ ꯑꯣꯏꯈꯤꯕ ꯂꯣꯁꯤ ꯗꯤꯈꯣ, ꯅꯥꯒꯥ ꯄꯤꯄꯜꯁ ꯐ꯭ꯔꯟꯠꯀꯤ, ꯃꯥ ꯂꯥꯛꯀꯅꯤꯀꯣ꯫ ꯑꯗꯨꯒ ꯋꯣꯕꯣ ꯖꯣꯔꯥꯝ, ꯑꯗ ꯏꯟꯗꯤꯄꯦꯟꯗꯦꯟꯠꯅꯤ, ꯑꯗꯨꯒ ꯁꯦꯅꯤꯜ ꯑꯂꯦꯛꯖꯦꯟꯗꯔ ꯃꯥꯏꯀꯣ BJPꯅꯤ꯫ ꯑꯦꯅꯤꯋꯦ, ꯇꯥꯗꯨꯕꯤꯗ ꯂꯥꯛꯆꯒꯦ꯫ ꯇꯥꯗꯨꯕꯤ ꯄꯥꯕꯨꯡ, ꯚꯦꯔꯤ ꯏꯟꯇꯔꯦꯁꯇꯤꯡ, ꯇꯥꯗꯨꯕꯤꯁꯨ꯫ ꯀꯟꯁꯇꯤꯇ꯭ꯌꯨꯑꯦꯟꯁꯤ ꯃꯌꯥꯝ ꯑꯁꯤꯒꯤ ꯇꯣꯉꯥꯟꯕ ꯃꯁꯛ ꯑꯃꯃꯝ ꯑꯗꯨꯝ ꯅꯩꯅꯕ ꯅꯨꯡꯉꯥꯏꯕ ꯑꯦꯔꯤꯌꯥ ꯃꯌꯥꯝ ꯑꯃ ꯌꯥꯎꯔꯤ꯫ ꯃꯔꯝꯗꯤ ꯀꯣꯡꯒ꯭ꯔꯦꯁꯀꯤ ꯍꯥꯟꯅ ꯂꯤꯗꯔ ꯑꯣꯏꯔꯝꯕ ꯐ꯭ꯔꯥꯟꯁꯤꯁ ꯉꯥꯖꯣꯛꯄ, ꯀꯣꯟꯅ BJPꯗ ꯂꯥꯛꯄ, ꯅꯥꯎ NPFꯇ ꯍꯧꯖꯤꯛ ꯂꯥꯛꯈ꯭ꯔꯦ꯫ ꯅꯥꯒꯥ ꯄꯤꯄꯜꯁ ꯐ꯭ꯔꯟꯠꯀꯤ ꯐ꯭ꯔꯥꯟꯁꯤꯁ ꯉꯥꯖꯣꯛꯄ, ꯑꯗꯨꯒ NPPꯒꯤ ꯍꯥꯏꯇꯥꯔꯦ, ꯍꯥꯟꯅ ꯃꯤꯅꯤꯁꯇꯔ ꯑꯣꯏꯕꯤꯔꯝꯕ N ꯀꯥꯏꯁꯤ, ꯍꯧꯖꯤꯛ NPPꯗ ꯑꯗꯨꯝ ꯚꯣꯠ ꯂꯦꯞꯄꯤ꯫ ꯑꯗꯨ ꯑꯣ ꯂꯣꯔꯤ BJPꯅꯤ, ꯑꯗꯨꯒ ꯔꯣꯕꯔꯠ ꯇꯥꯏꯂꯨ ꯃꯔꯥꯝꯅ ꯑꯩꯈꯣꯏꯒꯤ ꯏꯟꯗꯤꯄꯦꯟꯗꯦꯟꯠꯅꯤ꯫ ꯄꯥꯕꯨꯡ ꯀꯃꯥꯏꯅ ꯌꯦꯡꯕꯤ? NPP ꯌꯥꯎꯔꯦ, ꯑꯗꯨꯒ NPF ꯌꯥꯎꯔꯦ, ꯑꯗꯨꯒ BJP, Congress candidate ꯊꯥꯗꯣꯛꯇꯦ꯫ ꯁꯤ ꯁꯤꯇꯤꯡ MLA NPPꯒꯤ ꯀꯥꯏꯁꯤ꯫ NPFꯅ ꯍꯧꯖꯤꯛ ꯂꯩꯔꯤꯁꯦ ꯁꯤꯇꯤꯡ MLAꯗꯤ? ꯅꯠꯇꯦ꯫ ꯍꯧꯖꯤꯛ ꯁꯤꯇꯤꯡ MLAꯁꯦ ꯀꯥꯏꯁꯤꯅꯤ꯫ ꯀꯥꯏꯁꯤ꯫ N ꯀꯥꯏꯁꯤ, ꯇꯥꯗꯨꯕꯤꯒꯤ꯫ ꯍꯣꯏ꯫ ꯃꯔꯝꯗꯤ ꯑꯩꯈꯣꯏꯅ ꯄꯥꯔꯤꯕ ꯀꯦꯜꯀꯨꯂꯦꯁꯟꯁꯦ, NPFꯁꯦ ꯃꯦꯛꯁꯤꯃꯝ ꯃꯉꯥ, ꯀꯥꯔꯕꯗ ꯇꯔꯨꯛ, ꯑꯗꯒꯤ ꯑꯗꯔꯋꯥꯏꯁ 4 ꯇꯨ 5ꯅꯦꯕ꯫ ꯑꯗꯣ ꯍꯟꯗꯛ NPFꯁꯦ ꯈꯤꯇꯪ ꯍꯦꯟꯒꯠꯂꯛꯀꯗꯧꯕ ꯃꯥꯟꯒꯨꯝ ꯁꯨꯝ ꯇꯧꯕ꯫ ꯑꯗꯣ ꯐ꯭ꯔꯥꯟꯁꯤꯁ ꯉꯥꯖꯣꯛꯄꯅꯦ ꯑꯃꯨꯛ ꯂꯦꯞꯄꯤꯁꯦ NPPꯗ, ꯃꯐꯝꯁꯤꯗ꯫ NPPꯗꯤ ꯀꯌꯥ ꯑꯁꯥ ꯀꯌꯥ ꯂꯩꯇꯦ꯫ Okay. NPP. So NPF is hopeful in Tadubi, ꯄꯥꯕꯨꯡꯅ ꯍꯥꯏꯕꯤꯔꯤꯁꯦ꯫ ꯅꯥꯎ ꯇꯃꯩꯗ ꯂꯥꯛꯆꯒꯦ, ꯄꯥꯕꯨꯡ꯫ ꯇꯃꯩꯗ ꯉꯁꯥꯏ ꯄꯥꯕꯨꯡꯅ ꯍꯥꯏꯕꯤꯕ ꯅꯥꯒꯥ ꯄꯤꯄꯜꯁ ꯐ꯭ꯔꯟꯠ, NPFꯀꯤ ꯄ꯭ꯔꯦꯁꯤꯗꯦꯟꯠ ꯑꯣꯏꯕꯤꯕ ꯑꯋꯥꯡꯕꯣꯏ ꯅꯨꯏꯕꯥꯏꯁꯤ ꯁꯤꯇꯤꯡ MLAꯅꯤ, ꯑꯗꯨꯒ ꯍꯧꯖꯤꯛ ꯍꯧꯖꯤꯛ ꯃꯤꯅꯤꯁꯇꯔꯁꯨ ꯑꯣꯏꯔꯤ꯫ ꯑꯗꯨꯒ NPPꯗꯩ ꯊꯥꯗꯣꯔꯛꯏꯕꯁꯤꯅ J ꯀꯨꯀꯤꯟꯕꯧ ꯅ꯭ꯌꯨꯃꯥꯏꯅꯤ, ꯑꯗꯨꯒꯤ ꯅ꯭ꯌꯨꯃꯥꯏ ꯑꯅꯤꯅꯤ ꯊꯥꯗꯣꯔꯛꯏꯁꯦ꯫ ꯑꯗꯨꯒ ꯏꯟꯗꯤꯌꯟ ꯅꯦꯁꯅꯦꯜ ꯀꯪꯒ꯭ꯔꯦꯁꯀꯤꯅ ꯗꯣꯛꯇꯔ ꯑꯀꯨ ꯍꯥꯏꯔꯒ ꯈꯪꯅꯕ ꯃꯤꯁꯛ ꯑꯁꯤꯅꯤ꯫ ꯑꯗꯨꯒ ꯋꯤꯜꯕꯧ ꯅ꯭ꯌꯨꯃꯥꯏꯁꯤꯅ BJPꯅꯤ꯫ ꯅ꯭ꯌꯨꯃꯥꯏ ꯑꯍꯨꯝꯅꯤ ꯊꯥꯗꯣꯔꯛꯏꯁꯦ꯫ ꯍꯣꯏ, ꯍꯣꯏ꯫ ꯅ꯭ꯌꯨꯃꯥꯏ ꯑꯍꯨꯝ, ꯑꯗꯨꯒ ꯗꯣꯛꯇꯔ ꯑꯀꯨ, ꯏꯟꯗꯤꯌꯟ ꯅꯦꯁꯅꯦꯜ ꯀꯪꯒ꯭ꯔꯦꯁ꯫ ꯁꯣ ꯑꯋꯥꯡꯕꯣꯏ ꯅ꯭ꯌꯨꯃꯥꯏꯁꯤ ꯁꯤꯇꯤꯡ MLA and ꯃꯤꯅꯤꯁꯇꯔꯁꯨ ꯑꯣꯏꯔꯤꯕꯅꯤ ꯍꯧꯖꯤꯛ, NPFꯀꯤ ꯄ꯭ꯔꯦꯁꯤꯗꯦꯟꯠꯁꯨꯅꯤ꯫ ꯃꯥꯅꯤ, ꯃꯥꯅꯤ꯫ ꯃꯥꯏ ꯄꯣꯖꯤꯁꯟ ꯐꯩ꯫ ꯃꯥꯏ position. So Awangboy Newmai is hopeful in Tadubi ꯍꯥꯏꯕꯅꯤ꯫ ꯀꯔꯤ, ꯇꯥꯃꯩ, ꯑꯗꯨꯒ ꯇꯃꯦꯡꯂꯣꯡ ꯄꯥꯕꯨꯡ꯫ ꯇꯃꯦꯡꯂꯣꯡꯗ ꯍꯥꯟꯅꯒꯤ ꯁꯤꯇꯤꯡ MLAꯁꯤ ꯁꯦꯃ꯭ꯌꯨꯜ ꯖꯦꯟꯗꯥꯏ, ꯍꯥꯟꯅꯒꯤ, ꯃꯍꯥꯛꯁꯤ ꯑꯩꯈꯣꯏ BJPꯗ ꯀꯥꯔꯀꯥꯟꯗ ꯀꯣꯡꯒ꯭ꯔꯦꯁꯇ ꯆꯣꯡꯁꯤꯜꯂꯛꯈꯤꯕꯅꯤ, ꯗꯤꯁꯀ꯭ꯋꯥꯂꯤꯐꯥꯏ ꯇꯧꯈꯤ꯫ ꯑꯗꯨꯒ ꯀꯪꯊꯨꯉꯥꯡ ꯄꯥꯝꯃꯩꯁꯤꯅ NPFꯅꯤ, ꯑꯗꯨꯒ ꯖꯪꯍꯦꯝꯂꯨꯡ ꯄꯥꯟꯃꯩꯁꯤꯅ NPPꯅꯤ, ꯑꯗꯨꯒ ꯍꯨꯔꯤ ꯒꯣꯜꯃꯩꯅ BJPꯅꯤ꯫ ꯄꯨꯟꯅ ꯀꯦꯟꯗꯤꯗꯦꯠ ꯃꯔꯤꯁꯤꯅ ꯃꯤꯈꯜ ꯊꯦꯡꯅꯩ꯫ ꯇꯃꯦꯡꯂꯣꯡꯒꯤꯁꯤ ꯀꯅꯥ ꯄꯥꯕꯨꯡ ꯍꯣꯞꯐꯨꯜ ꯑꯣꯏ? ꯍꯥꯟꯅꯒꯤ ꯁꯤꯇꯤꯡ MLA ꯁꯦꯃ꯭ꯌꯨꯜ ꯖꯦꯟꯇꯥꯏ JDUꯅꯤ꯫ ꯑꯗꯨ ꯃꯍꯥꯛꯇꯤ NPFꯀꯤꯅꯤꯗꯣ꯫ ꯁꯦꯃ꯭ꯌꯨꯜ ꯖꯦꯟꯇꯥꯏ, ꯖꯅꯇꯥ ꯗꯜ ꯌꯨꯅꯥꯏꯇꯦꯗ꯫ ꯖꯅꯇꯥ ꯗꯜ ꯌꯨꯅꯥꯏꯇꯦꯗꯀꯤ, ꯗꯜ ꯌꯨꯅꯥꯏꯇꯦꯗ, ꯍꯣꯏ꯫ ꯖꯅꯇꯥ ꯗꯜ ꯌꯨꯅꯥꯏꯇꯦꯗꯀꯤ ꯄꯣꯖꯤꯁꯟꯁꯤ ꯁꯣꯝꯗꯗꯤ ꯀꯌꯥ ꯌꯧꯔꯣꯏ꯫ ꯄꯥꯔꯇꯤꯀꯨꯂꯔꯂꯤ ꯚꯦꯂꯤ ꯑꯦꯔꯤꯌꯥꯗ ꯃꯦꯛꯁꯤꯃꯝ ꯑꯣꯏꯅ ꯂꯩ꯫ ꯚꯦꯂꯤ ꯑꯦꯔꯤꯌꯥꯒ ꯆꯨꯔꯆꯥꯟꯄꯨꯔ, ꯀꯥꯡꯄꯣꯛꯄꯤꯒ ꯁ꯭ꯋꯥꯏꯗ꯫ ꯃꯦꯛꯁꯤꯃꯝ ꯁ꯭ꯋꯥꯏꯗ ꯀꯟꯐꯥꯏꯟ ꯑꯣꯏꯅ ꯂꯩꯒꯅꯤ ꯃꯣꯏ꯫ ꯁꯣ ꯖꯅꯇꯥ ꯗꯜ ꯌꯨꯅꯥꯏꯇꯦꯗꯁꯨ ꯃꯦꯛꯁꯤꯃꯝ 5 ꯇꯨ 6 ꯑꯗꯨꯋꯥꯏꯗ ꯂꯩꯒꯅꯤ, which will obviously merge with the BJP. NPFꯀ ꯃꯣꯏ ꯂꯣꯏ ꯆꯪꯈꯤꯒꯅꯤ꯫ ꯑꯩ ꯃꯁꯤ ꯀꯅꯥꯅ ꯍꯦꯟꯒꯗꯒꯦ ꯍꯥꯏꯕꯁꯤ, ꯀꯅꯥꯒꯤ ꯄꯣꯖꯤꯁꯟꯁꯤ ꯕꯦꯇꯔ ꯍꯥꯏꯕꯁꯤ, ꯃꯤꯔꯥꯖ꯫ ꯃꯁꯤ ꯈꯔ ꯂꯨꯔꯦ꯫ ꯈꯔ ꯂꯨꯔꯦ꯫ I find difficult. Yeah, it happens, ꯄꯥꯕꯨꯡ꯫ ꯑꯗꯨꯒ ꯃꯊꯪꯗ ꯅꯨꯡꯕꯥ ꯑꯦꯁꯦꯝꯕ꯭ꯂꯤ ꯀꯟꯁꯇꯤꯇ꯭ꯌꯨꯑꯦꯟꯁꯤ, ꯄꯥꯕꯨꯡ, ꯑꯩꯈꯣꯏꯒꯤ ꯀꯣꯡꯒ꯭ꯔꯦꯁ ꯄꯥꯔꯇꯤꯒꯤ, ꯀꯣꯡꯒ꯭ꯔꯦꯁ ꯋꯥꯔꯀꯤꯡ ꯀꯃꯤꯇꯤꯒꯤ ꯍꯥꯏꯇꯥꯔꯦ, AICCꯒꯤ ꯌꯥꯝ ꯃꯔꯨꯑꯣꯏꯕ ꯂꯤꯗꯔ ꯑꯃ ꯑꯣꯏꯔꯤꯕ ꯁ꯭ꯔꯤ ꯒꯥꯏꯈꯥꯉꯝ꯫ ꯑꯗꯨꯒ ꯗꯤꯉꯪꯂꯨꯡ ꯒꯥꯡꯃꯩ ꯑꯁꯤ BJP, BJP and ꯀꯣꯡꯒ꯭ꯔꯦꯁꯀꯤ ꯁ꯭ꯇ꯭ꯔꯦꯠ ꯐꯥꯏꯠꯅꯤ ꯑꯩꯈꯣꯏꯒꯤ ꯅꯨꯡꯕꯥꯁꯦ꯫ ꯌꯥꯝ ꯉꯛꯏꯕꯗꯤ ꯍꯥꯏꯔꯤꯕ ꯃꯐꯝ ꯑꯁꯤꯗ ꯑꯩꯈꯣꯏ NPFꯀꯤ ꯁꯤꯠ 11ꯗ ꯃꯤꯈꯜ ꯊꯦꯡꯅꯤ ꯍꯥꯏꯔꯝꯃꯀꯥꯟꯗ ꯇꯤꯀꯦꯠ ꯂꯥꯎꯊꯣꯛꯄ ꯅꯨꯃꯤꯠꯇ ꯅꯨꯡꯕꯥꯒꯤ ꯊꯥꯗꯣꯛꯑꯔꯣꯏ ꯍꯥꯏꯗꯅ ꯊꯥꯗꯣꯛꯈꯤꯗꯕꯅꯤ꯫ ꯒꯥꯏꯈꯥꯉꯝ ꯁꯥꯕ ꯀꯥꯒꯅꯤ꯫ ꯑꯣꯀꯦ, ꯁ꯭ꯔꯤ ꯒꯥꯏꯈꯥꯉꯝꯁꯤ ꯀꯥꯒꯅꯤ ꯍꯥꯏꯗꯅ ꯄꯥꯕꯨꯡꯅ ꯇꯥꯛꯄꯤ꯫ ꯄꯥꯕꯨꯡ, ꯆꯥꯎꯔꯥꯛꯄ ꯑꯩꯈꯣꯏꯒꯤ ꯉꯁꯤꯒꯤ ꯇꯣꯉꯥꯟ ꯇꯣꯉꯥꯟꯕ ꯑꯦꯁꯦꯝꯕ꯭ꯂꯤ ꯀꯟꯁꯇꯤꯇ꯭ꯌꯨꯑꯦꯟꯁꯤ 22ꯁꯤꯒꯤ ꯄꯣꯜ ꯑꯦꯅꯥꯂꯥꯏꯁꯤꯁ ꯍꯥꯏꯇꯥꯔꯦ, ꯃꯁꯤꯃꯗꯤ ꯄꯥꯕꯨꯡ ꯌꯥꯝ ꯐꯖꯅ ꯑꯩꯈꯣꯏ ꯂꯣꯏꯁꯤꯟꯖꯔꯦ꯫ ꯑꯗꯨꯅ ꯃꯔꯨꯑꯣꯏꯅ ꯂꯤꯂꯣꯡ, ꯑꯩꯈꯣꯏ ꯊꯧꯕꯥꯜ ꯑꯦꯁꯦꯝꯕ꯭ꯂꯤ ꯀꯟꯁꯇꯤꯇ꯭ꯌꯨꯑꯦꯟꯁꯤ, ꯊꯧꯕꯥꯜ ꯗꯤꯁꯇ꯭ꯔꯤꯛꯀꯤ ꯑꯣꯏꯅ ꯀꯟꯁꯇꯤꯇ꯭ꯌꯨꯑꯦꯟꯁꯤ 10ꯅꯤ, ꯖꯤꯔꯤꯕꯥꯝꯗ ꯀꯟꯁꯇꯤꯇ꯭ꯌꯨꯑꯦꯟꯁꯤ ꯑꯃ, ꯆꯥꯟꯗꯦꯜꯁꯤ ꯀꯟꯁꯇꯤꯇ꯭ꯌꯨꯑꯦꯟꯁꯤ ꯑꯅꯤꯅꯤ, ꯑꯗꯨꯒ ꯎꯈ꯭ꯔꯨꯜꯗ ꯀꯟꯁꯇꯤꯇ꯭ꯌꯨꯑꯦꯟꯁꯤ ꯑꯍꯨꯝ, ꯑꯗꯨꯒ ꯁꯦꯅꯥꯄꯇꯤꯗ ꯀꯟꯁꯇꯤꯇ꯭ꯌꯨꯑꯦꯟꯁꯤ ꯑꯍꯨꯝ, ꯑꯗꯨꯒ ꯇꯃꯦꯡꯂꯣꯡ ꯀꯟꯁꯇꯤꯇ꯭ꯌꯨꯑꯦꯟꯁꯤ ꯑꯍꯨꯝ꯫ ꯄꯥꯕꯨꯡꯒꯤ ꯑꯣꯕꯖꯔꯕꯦꯁꯟ ꯂꯧꯕꯗ ꯌꯥꯝ ꯅꯨꯡꯉꯥꯏꯒꯗꯕ ꯀꯟꯁꯇꯤꯇ꯭ꯌꯨꯑꯦꯟꯁꯤ ꯑꯃꯗꯤ ꯖꯤꯔꯤꯕꯥꯝ, ꯄꯥꯕꯨꯡ꯫ ꯖꯤꯔꯤꯕꯥꯝꯁꯦ꯫ ꯖꯤꯔꯤꯕꯥꯝꯁꯤꯁꯨ ꯌꯥꯝ ꯏꯟꯇꯔꯦꯁꯇꯤꯡ ꯑꯣꯏ, ꯃꯔꯝꯗꯤ ꯖꯤꯔꯤꯕꯥꯝꯁꯤ ꯍꯧꯔꯛꯄꯗꯒꯤ ꯍꯧꯅ ꯉꯁꯤ ꯐꯥꯎꯕꯁꯤ ꯚꯣꯠꯁꯤ ꯑꯌꯥꯝꯕꯁꯤ ꯑꯩꯈꯣꯏꯒꯤ ꯃꯅꯤꯄꯨꯔꯒꯤ ꯃꯤꯇꯩꯁꯤꯡꯅ ꯚꯣꯠꯁꯦ ꯀꯥꯕꯅꯤ꯫ ꯑꯗꯨꯕꯨ ꯕꯦꯡꯒꯣꯂꯤꯒꯤ ꯄꯣꯄꯨꯂꯦꯁꯟꯁꯤꯅ ꯃꯦꯖꯣꯔꯤꯇꯤ ꯑꯣꯏꯖꯕ ꯇꯥꯔꯒꯁꯨ, ꯉꯁꯥꯏ ꯕꯦꯡꯒꯣꯂꯤꯁꯤ ꯀꯥꯗꯅ ꯂꯥꯛꯄꯅꯦ꯫ ꯑꯗꯨꯕꯨ 2017ꯗꯗꯤ ꯁ꯭ꯔꯤ ꯑꯁꯥꯕꯨꯗꯤꯟꯁꯤꯅ ꯚꯣꯠꯁꯦ ꯀꯥꯏ꯫ ꯍꯧꯖꯤꯛ ꯏꯟꯇꯔꯦꯁꯇꯤꯡꯂꯤ, ꯍꯟꯗꯛꯁꯤꯗ ꯃꯤꯇꯩꯗꯒꯤ ꯚꯣꯠ ꯊꯣꯛꯏꯕꯁꯤ BJPꯗꯒꯤ ꯅꯥꯃꯩꯔꯥꯛꯄꯝ ꯕꯨꯙꯆꯟꯗ꯭ꯔ ꯃꯊꯟ ꯈꯛꯇꯅꯤ꯫ ꯑꯦꯟ ꯀꯣꯡꯒ꯭ꯔꯦꯁ ꯄꯥꯔꯇꯤꯗꯒꯤ ꯊꯣꯛꯏꯕꯁꯤ ꯕꯗꯔꯨꯔ ꯔꯍꯃꯥꯟ ꯄꯥꯉꯟꯅꯤ꯫ ꯑꯗꯨꯒ ꯃꯀꯛꯃꯌꯨꯝ ꯑꯕꯥꯁ ꯈꯥꯟ, ꯅꯦꯁꯅꯦꯜ ꯄꯤꯄꯜꯁ ꯄꯥꯔꯇꯤꯒꯤ, NPPꯒꯤ, ꯃꯍꯥꯛꯁꯨ ꯄꯥꯡꯒꯜꯅꯤ꯫ ꯄꯥꯡꯒꯜ ꯑꯅꯤꯅꯤ, ꯑꯗꯨꯒ ꯑꯩꯈꯣꯏꯒꯤ MD ꯑꯁꯥꯕꯨꯗꯤꯟꯁꯤꯅ ꯕꯦꯡꯒꯣꯂꯤꯅꯤ꯫ ꯑꯁꯣ ꯕꯦꯡꯒꯣꯂꯤ ꯀꯦꯟꯗꯤꯗꯦꯠ ꯑꯃ, ꯃꯩꯇꯩ ꯀꯦꯟꯗꯤꯗꯦꯠ ꯑꯃ, ꯑꯗꯨꯒ ꯄꯥꯡꯒꯜ ꯀꯦꯟꯗꯤꯗꯦꯠ ꯑꯅꯤ꯫ ꯋꯤꯅꯤꯡ ꯆꯥꯟꯁ ꯀꯃꯥꯏꯅ ꯂꯩ, ꯄꯥꯕꯨꯡ? ꯑꯩꯗꯤ ꯑꯁꯥꯕꯨꯗꯤꯟ ꯀꯥꯒꯅꯤ꯫ ꯑꯣꯀꯦ꯫ ꯖꯤꯔꯤꯕꯥꯝꯒꯤꯁꯦ ꯄꯥꯕꯨꯡꯒꯤꯗꯤ ꯌꯥꯝ ꯋꯦꯜ ꯑꯦꯛꯁꯄꯤꯔꯤꯌꯦꯟꯁ ꯑꯣꯏꯕ ꯃꯐꯝ ꯑꯃ ꯑꯣꯏꯕꯅꯤ꯫ ꯑꯁꯥꯕꯨꯗꯤꯟꯅ ꯁꯣꯅꯥꯄꯨꯔꯒꯤꯁꯦ ꯃꯣꯏ ꯁꯣꯂꯤꯗ 6000 ꯚꯣꯠ ꯂꯩ ꯍꯥꯏꯕ꯫ ꯑꯣꯀꯦ꯫ ꯑꯗꯨꯅ ꯅꯍꯥꯟꯃꯨꯛꯁꯨ ꯃꯥ ꯃꯗꯨꯒꯤ ꯀꯩꯅꯣꯗꯤ, ꯕ꯭ꯂꯦꯁꯤꯡꯗꯨꯅꯗꯤ ꯃꯌꯥꯝ ꯂꯣꯏꯅ ꯈꯥꯏꯗꯣꯛꯈ꯭ꯔꯕꯅꯤꯅ ꯃꯥꯒꯤꯗꯤ ꯑꯣꯜꯃꯣꯁ ꯄꯣꯜ ꯏꯟꯇꯦꯛ ꯂꯩꯔꯤ ꯍꯥꯏꯕ꯫ ꯑꯣꯀꯦ꯫ ꯑꯁꯥꯕꯨꯗꯤꯟꯒꯤ꯫ Okay. Most likely he is coming up. ꯑꯣ, he is coming up. ꯖꯤꯔꯤꯕꯥꯝꯒꯤꯗꯤ ꯑꯁꯥꯕꯨꯗꯤꯟꯅ ꯍꯣꯞꯐꯨꯜ ꯑꯣꯏ ꯍꯥꯏꯔꯤ꯫ ꯑꯗꯒꯤ ꯃꯁꯤꯗ ꯂꯧꯈꯠꯄ ꯌꯥꯕ ꯀꯣꯟꯁꯇꯤꯇ꯭ꯋꯦꯟꯁꯤꯁꯤ, ꯄꯥꯕꯨꯡꯅ ꯀꯣꯟꯁꯇꯤꯇ꯭ꯋꯦꯟꯁꯤ ꯃꯌꯥꯝ ꯑꯃ ꯈꯔꯕꯨꯗꯤ ꯑꯇꯣꯞꯄ ꯄꯦꯅꯦꯜꯁꯤꯡꯒ ꯅꯩꯅꯈ꯭ꯔꯦ꯫ If there is any interesting constituency ꯄꯥꯕꯨꯡꯅ would like to pick up, any constituency ꯄꯥꯕꯨꯡꯅ ꯅꯩꯅꯅꯤꯡꯕ ꯑꯃꯇꯪ ꯂꯧꯈꯠꯄꯤꯌꯨ ꯑꯔꯣꯏꯕ ꯑꯣꯏꯅ꯫ ꯀꯩꯁꯨ ꯊꯣꯛꯄ ꯑꯗꯨꯕꯨꯗꯤ ꯌꯥꯎꯗꯦꯗ꯫ ꯑꯩꯈꯣꯏꯒꯤ ꯑꯌꯥꯝꯕ ꯃꯌꯥꯝꯅ ꯂꯣꯏ ꯈꯪꯅꯔꯤ ꯉꯥꯛꯇꯅꯤ꯫ ꯑꯗꯨꯅ ꯑꯗꯣꯝꯅ ꯍꯪꯕꯤꯔꯤꯕ ꯀꯃꯦꯟꯁꯗꯨ ꯉꯥꯏꯔꯦ, ꯑꯇꯩꯗꯤ ꯀꯔꯤ ꯍꯥꯏꯒꯅꯤ? Okay, thank you so much, ꯄꯥꯕꯨꯡ꯫ ꯑꯩ ꯇꯥꯃꯣꯗ ꯑꯔꯣꯏꯕ ꯋꯥꯍꯪ ꯑꯃ ꯑꯣꯏꯅ ꯂꯥꯛꯆꯒꯦ, ꯌꯥꯝ ꯇꯦꯟꯅ ꯂꯥꯛꯆꯒꯦ, ꯇꯥꯃꯣ꯫ ꯇꯥꯃꯣ, as a civil society leader ꯑꯃ ꯑꯣꯏꯅ ꯍꯥꯏꯔꯤꯕ ꯏꯂꯦꯛꯁꯟ 12ꯁꯨꯕ ꯚꯥꯏꯑꯣꯂꯦꯟꯁꯅ ꯄꯤꯛ ꯊꯟꯕ ꯏꯂꯦꯛꯁꯟꯁꯤꯗꯒꯤ ꯀꯔꯤ ꯑꯦꯛꯁꯄꯦꯛ ꯇꯧꯏ ꯃꯅꯤꯄꯨꯔꯒꯤ ꯈꯨꯟꯅꯥꯏꯒꯤꯗꯃꯛ? ꯉꯁꯤ ꯊꯥꯗ ꯑꯩꯈꯣꯏ ꯆꯠꯊꯔꯤꯕ ꯍꯥꯏꯇꯥꯔꯦ, ꯏꯂꯦꯛꯁꯟꯁꯤꯗꯒꯤ ꯑꯩꯈꯣꯏꯅ ꯇꯝꯍꯧꯕ ꯌꯥꯕ ꯍꯥꯏꯇꯥꯔꯦ, ꯑꯩꯈꯣꯏꯅ ꯑꯁꯥ ꯇꯧꯕ ꯌꯥꯕꯁꯤ ꯑꯁꯥ ꯊꯣꯏꯅ ꯇꯧꯅꯤꯡꯉꯥꯏ ꯂꯩꯇꯦ ꯍꯥꯏꯇꯥꯔꯦ꯫ ꯃꯔꯨ ꯑꯣꯏꯅ ꯌꯥꯝꯅ ꯂꯥꯏꯕꯛ ꯊꯤꯕ ꯑꯃꯅ, ꯃꯔꯨ ꯑꯣꯏꯅ ꯑꯩꯈꯣꯏꯒꯤ ꯈꯨꯠꯂꯥꯏ ꯄꯥꯏꯕ ꯀꯥꯡꯕꯨ ꯍꯥꯏꯇꯥꯔꯦ꯫ ꯈꯨꯠꯂꯥꯏ ꯄꯥꯏꯕ ꯀꯥꯡꯕꯨꯁꯤꯡꯅ ꯏꯟꯚꯣꯜꯚ ꯇꯧꯔꯛꯄꯁꯦ, ꯃꯁꯤ ꯌꯥꯝ ꯂꯥꯏꯕꯛ ꯊꯤꯕꯅꯦ ꯍꯥꯏꯇꯥꯔꯦ꯫ ꯑꯃꯔꯣꯝꯗ ꯃꯣꯏꯒꯤ ꯑꯁꯥ ꯍꯥꯏꯕꯁꯦ ꯑꯩꯈꯣꯏꯅ ꯌꯦꯡꯕ ꯃꯥꯏꯀꯩꯗꯤ ꯃꯥꯏꯀꯩ ꯑꯅꯤ ꯊꯣꯛꯅ ꯌꯦꯡꯅꯤ꯫ ꯃꯅꯤꯄꯨꯔꯤ ꯅꯦꯁ ꯑꯣꯏꯕꯒꯤ ꯃꯥꯏꯀꯩ ꯑꯃ, ꯏꯟꯗꯤꯌꯥꯒꯤ ꯃꯥꯏꯀꯩ ꯑꯃ, ꯑꯅꯤ ꯊꯣꯛꯅ ꯂꯩꯅꯦꯕ꯫ ꯏꯟꯗꯤꯌꯥꯒꯤ ꯑꯣꯏꯕ ꯃꯥꯏꯀꯩꯗꯗꯤ, ꯌꯦꯁ, ꯃꯣꯏꯒꯤ ꯈꯨꯠꯂꯥꯏ ꯄꯥꯏꯕ ꯂꯥꯜꯍꯧꯕ ꯀꯥꯡꯕꯨꯁꯤꯡꯁꯦ ꯑꯩꯈꯣꯏꯒꯤ ꯏꯂꯦꯛꯁꯟꯗ ꯍꯥꯏꯕꯁꯤꯗꯤ ꯈ꯭ꯋꯥꯏꯗꯒꯤ ꯃꯔꯨ ꯑꯣꯏꯕ ꯄꯣꯠ ꯑꯃꯅꯤꯅ ꯏꯂꯦꯛꯁꯟꯗ ꯏꯟꯚꯣꯜꯚ ꯇꯧꯔꯦꯅ ꯍꯔꯥꯎꯔꯝꯕꯁꯨ ꯌꯥꯏꯑꯕ꯫ ꯑꯗꯨꯕꯨ ꯑꯩꯈꯣꯏꯅ ꯎꯕ ꯃꯤꯠꯌꯦꯡꯗꯗꯤ ꯂꯥꯜꯍꯧꯕ ꯀꯥꯡꯕꯨꯁꯤꯡꯁꯤꯅ ꯃꯥꯅ ꯈꯨꯠꯂꯥꯏ ꯀꯩꯅꯣꯗ ꯏꯟꯚꯣꯜꯚ ꯇꯧꯔꯛꯄ ꯃꯇꯝꯗ ꯃꯥꯅ ꯄꯥꯝꯖꯕꯗ ꯑꯩꯁꯨ ꯚꯣꯠ ꯊꯥꯗꯅꯤ ꯍꯥꯏꯕꯗꯤ ꯌꯥꯕ꯫ ꯑꯗꯨ ꯅꯠꯇꯕ ꯄꯥꯔꯇꯤꯀꯨꯂꯔ ꯑꯣꯏꯕ ꯄꯣꯂꯤꯇꯤꯀꯦꯜ ꯄꯥꯔꯇꯤ ꯑꯃꯒꯤ ꯅꯠꯇ꯭ꯔꯒ ꯄꯥꯔꯇꯤꯀꯨꯂꯔ ꯑꯣꯏꯕ ꯀꯦꯟꯗꯤꯗꯦꯠ ꯑꯃꯒꯤꯗꯃꯛꯇ ꯇꯣꯡꯁꯤꯜꯂꯒ ꯚꯣꯠ ꯈꯣꯝꯃꯛꯄ, ꯑꯗꯨꯒ ꯃꯗꯨꯒꯤ ꯃꯥꯌꯣꯛꯇ ꯑꯣꯄꯣꯅꯦꯟꯗ ꯂꯩꯕ ꯀꯥꯡꯕꯨꯁꯤꯡꯗꯣ ꯃꯈꯣꯏꯅ ꯊꯤꯕ, ꯀꯩꯅꯣ, ꯐꯨꯔꯛꯄ ꯆꯩꯔꯕ ꯌꯥꯎꯔꯛꯄꯁꯦ ꯈ꯭ꯋꯥꯏꯗꯒꯤ ꯑꯟꯐꯣꯔꯆꯨꯅꯦꯠ꯫ ꯇꯥꯃꯣ, ꯑꯗꯨꯋꯥꯏꯗ ꯌꯥꯝꯅ ꯃꯔꯨ ꯑꯣꯏꯕ ꯀꯣꯏꯁꯟ ꯑꯃꯈꯛ ꯊꯣꯛꯂꯛꯏ꯫ ꯌꯥꯝꯅ ꯁꯤꯒꯅꯤꯐꯤꯀꯦꯟ ꯑꯣꯏꯕ ꯀꯣꯏꯁꯟꯅꯤ꯫ ꯇꯥꯃꯣ, ꯍꯟꯗꯛꯀꯤ ꯄꯥꯡꯊꯣꯛꯏꯕ ꯁ꯭ꯇꯦꯠ ꯃꯉꯥꯒꯤ ꯏꯂꯦꯛꯁꯟꯁꯦ, ꯃꯁꯤꯗ ꯏꯟꯗꯤꯌꯥꯒꯤ ꯈ꯭ꯋꯥꯏꯗꯒꯤ ꯄꯣꯄꯨꯂꯁ ꯑꯣꯏꯕ ꯁ꯭ꯇꯦꯠ ꯑꯃ ꯑꯣꯏꯔꯤꯕ, ꯑꯩꯅ ꯍꯥꯟꯅꯁꯨ ꯑꯗꯨꯝ ꯍꯪꯖꯕꯗ ꯁꯨꯃꯥꯏꯅ ꯑꯩꯈꯣꯏ ꯄ꯭ꯔꯥꯏꯝ ꯃꯤꯅꯤꯁꯇꯔ ꯄꯣꯛꯏꯕ, ꯏꯟꯗꯤꯌꯥꯒꯤ ꯌꯨꯅꯤꯌꯟ ꯃꯤꯅꯤꯁꯇꯔꯒꯤ ꯑꯌꯥꯝꯕ ꯁꯔꯨꯛꯁꯤꯡꯁꯦ ꯄꯣꯛꯏꯕ ꯃꯐꯝꯁꯦ UP ꯍꯥꯏꯔꯤꯁꯤꯅꯦ, ꯎꯠꯇꯔ ꯄ꯭ꯔꯗꯦꯁ꯫ ꯍꯣꯏ, ꯍꯣꯏ꯫ ꯍꯥꯏꯔꯤꯕ ꯎꯠꯇꯔ ꯄ꯭ꯔꯗꯦꯁꯁꯤꯗꯒꯤ ꯃꯣꯏꯒꯤ ꯐꯤꯐ ꯐꯦꯁ ꯑꯃꯁꯨꯡ ꯁꯤꯛꯁ ꯐꯦꯁ ꯐꯥꯎꯕꯗ ꯑꯩꯈꯣꯏꯅ ꯐꯪꯖꯕ ꯔꯤꯄꯣꯔꯠꯇ ꯃꯣꯏꯒꯤ ꯚꯣꯇꯤꯡ ꯇꯔꯟꯑꯥꯎꯠꯁꯦ 55% ꯑꯦꯟ 56%ꯅꯤ꯫ ꯍꯣꯏ, ꯍꯣꯏ꯫ ꯑꯗꯨ ꯉꯛꯏꯕꯗꯤ ꯃꯅꯤꯄꯨꯔꯒꯤ ꯍꯟꯗꯛꯀꯤ ꯐꯥꯔꯁ ꯐꯦꯁꯀꯤ ꯚꯣꯇꯤꯡ ꯇꯔꯟꯑꯥꯎꯠꯁꯤ it is 88.63%ꯅꯤ꯫ ꯑꯗꯨꯒ ꯃꯅꯤꯄꯨꯔꯗ it creates an history꯫ ꯑꯗꯨ ꯑꯁꯤ ꯒꯋꯥ ꯑꯣꯏꯒꯦꯔꯥ, ꯄꯟꯖꯥꯕ ꯑꯣꯏꯒꯦꯔꯥ, ꯎꯠꯇꯔꯥꯈꯟ ꯑꯣꯏꯒꯦꯔꯥ, be it any state out of this five state, ꯁꯤꯒꯤ ꯃꯅꯨꯡꯗ ꯃꯅꯤꯄꯨꯔꯅ ꯚꯣꯇꯤꯡ ꯇꯔꯟꯑꯥꯎꯠꯁꯦ ꯈ꯭ꯋꯥꯏꯗꯒꯤ ꯋꯥꯡꯉꯤ꯫ ꯑꯗꯨꯒ ꯃꯅꯤꯄꯨꯔꯁꯤꯗꯤ ꯉꯁꯥꯏꯒꯤ ꯏꯟꯗꯤꯌꯥꯒꯤ ꯄꯣꯂꯤꯇꯤꯀꯦꯜ ꯁꯤꯁꯇꯦꯝ, ꯏꯟꯗꯤꯌꯥꯒꯤ ꯄꯣꯂꯤꯇꯤꯀꯦꯜ ꯁ꯭ꯇꯥꯕ꯭ꯂꯤꯁꯃꯦꯟꯁꯤꯗ ꯊꯥꯖꯗꯦ ꯍꯥꯏꯕ ꯒ꯭ꯔꯨꯞ ꯃꯌꯥꯝ ꯑꯃꯁꯨ ꯂꯩꯔꯤꯕꯅꯤ꯫ ꯍꯣꯏ, ꯍꯣꯏ꯫ ꯁꯣ, ꯑꯗꯨ ꯑꯣꯏꯇꯥꯔꯒꯗꯤ 88.63ꯒꯤ ꯇꯔꯟꯑꯥꯎꯠꯁꯤꯅ ꯇꯥꯛꯏꯁꯤ ꯀꯔꯤꯅꯣ? ꯀꯃꯥꯏꯅ ꯏꯟꯇꯔꯄ꯭ꯔꯤꯠ ꯇꯧꯒꯦ, ꯇꯥꯃꯣ? ꯁꯤꯒꯤ ꯃꯇꯥꯡꯁꯦ ꯃꯔꯨ ꯑꯣꯏꯅ ꯑꯩꯈꯣꯏꯅ ꯚꯣꯠ ꯊꯥꯗꯔꯤꯕ ꯃꯌꯥꯝꯁꯤꯡꯁꯦ ꯃꯌꯥꯝꯅꯁꯨ ꯂꯣꯏ ꯈꯪꯕꯤꯔꯦ ꯍꯥꯏꯇꯥꯔꯦ, ꯃꯌꯥꯝꯅꯁꯨ ꯂꯣꯏ ꯎꯕꯤꯔꯦ꯫ ꯆꯤꯟꯃꯥꯏꯅ ꯆꯨꯝꯅ ꯍꯥꯏꯗꯕꯒꯤ ꯋꯥꯅꯤ꯫ ꯊꯥꯗꯍꯜꯂꯤꯁꯦ ꯕꯥꯏ ꯐꯣꯔꯁ ꯉꯥꯛꯇꯅꯦ, ꯑꯅꯝꯕꯅ ꯄꯩꯁꯥ ꯄꯤꯔꯒ ꯊꯥꯗꯅꯕ ꯉꯥꯛꯇ ꯑꯣꯏꯌꯦꯕ꯫ ꯑꯣꯀꯦ꯫ ꯄꯩꯁꯥ ꯄꯤꯔꯒ ꯊꯥꯗꯅꯕ ꯉꯥꯛꯇ ꯑꯣꯏ꯫ ꯃꯔꯨ ꯑꯣꯏꯅ ꯑꯩꯈꯣꯏꯒꯤ ꯏꯟꯗꯤꯌꯥꯒꯤ ꯑꯣꯏꯕ ꯂꯩꯉꯥꯛ ꯉꯥꯛꯂꯣꯟꯗ ꯈ꯭ꯋꯥꯏꯗꯒꯤ ꯑꯩꯈꯣꯏꯒꯤ ꯄꯜꯁ ꯄꯤꯕ ꯉꯝꯃꯤꯁꯤ ꯃꯔꯨ ꯑꯣꯏꯅ ꯀꯩꯅꯣꯅꯦꯕ, ꯍꯧꯖꯤꯛꯀꯤ ꯑꯩꯈꯣꯏ ꯏꯝꯄꯦꯛ ꯄꯤꯕ ꯉꯝꯃꯤꯁꯤ ꯀꯩꯅꯣ, UPꯅꯦꯕ, ꯎꯠꯇꯔ ꯄ꯭ꯔꯗꯦꯁꯅꯦꯕ꯫ ꯎꯠꯇꯔ ꯄ꯭ꯔꯗꯦꯁꯇ ꯍꯧꯖꯤꯛ ꯍꯥꯟꯅ ꯂꯩꯉꯥꯛ ꯄꯥꯏꯔꯤꯕ ꯑꯩꯈꯣꯏ ꯒꯚꯔꯟꯃꯦꯟꯠꯁꯦ, ꯃꯥꯒꯤ ꯍꯥꯏꯕꯗ 64 ꯌꯧꯗꯦ꯫ ꯃꯥꯒꯤ ꯌꯥꯗꯕ ꯃꯌꯥꯝ ꯊꯣꯛꯂꯛꯑꯦ ꯍꯥꯏꯕ꯫ ꯆꯤꯐ ꯃꯤꯅꯤꯁꯇꯔꯒꯤ ꯑꯩꯈꯣꯏꯒꯤ ꯌꯣꯒꯤꯅ ꯃꯥꯅ ꯉꯔꯥꯡ ꯅꯍꯥꯟ ꯄꯤꯈꯤꯕ ꯁ꯭ꯄꯤꯆꯇ ꯌꯥꯝꯅ ꯐꯖꯗꯕ, ꯌꯥꯝꯅ ꯀꯝꯃꯨꯅꯦꯜ ꯑꯣꯏꯕ ꯄꯣꯠ ꯈꯔ ꯌꯥꯎꯔꯛꯄ, ꯃꯗꯨꯅ ꯑꯗꯨꯝ ꯃꯈꯥ ꯇꯥꯅ ꯆꯠꯊꯔꯛꯄ ꯇꯥꯔꯒꯗꯤ ꯏꯟꯗꯤꯌꯥꯁꯤ ꯅꯣꯡꯃ ꯅꯠꯇ꯭ꯔ ꯅꯣꯡꯃ ꯀꯥꯏꯔꯒꯅꯤ ꯈꯜꯂꯛꯄ, ꯑꯗꯨꯒꯤ ꯅꯨꯡꯉꯥꯏꯇꯕ, ꯑꯗꯨꯒ ꯖꯁ ꯑꯃ ꯔꯤꯂꯤꯖꯟ ꯑꯃꯈꯛꯇꯪꯗ ꯌꯨꯝꯐꯝ ꯑꯣꯏꯔꯒ ꯇꯧꯕ ꯄꯣꯠꯁꯦ, ꯃꯁꯤꯅ ꯀꯩꯅꯣ ꯌꯥꯝ ꯅꯨꯡꯉꯥꯏꯔꯛꯇꯕꯗꯤ ꯃꯣꯏ ꯊꯣꯛꯈꯤꯗꯕꯅꯤ꯫ ꯑꯗꯨꯕꯨ ꯋꯥꯏꯔꯁ ꯑꯩꯈꯣꯏ ꯃꯅꯤꯄꯨꯔꯗꯗꯤ ꯍꯧꯖꯤꯛ ꯍꯥꯏꯕ ꯋꯥꯐꯝꯗꯣ, ꯃꯅꯤꯄꯨꯔꯗꯗꯤ ꯏꯂꯦꯛꯁꯟꯕꯨ ꯌꯥꯗꯕ ꯃꯤ ꯀꯥꯡꯕꯨ ꯑꯃꯁꯨ ꯌꯥꯎꯏ ꯍꯥꯏ, ꯑꯗꯨꯕꯨ ꯊꯣꯛꯂꯛꯄꯒꯤ ꯆꯥꯡꯗꯗꯤ ꯌꯥꯝ ꯐꯖꯅ ꯇꯧꯏ ꯍꯥꯏꯔꯤꯁꯦ꯫ ꯑꯗꯨꯒ ꯃꯔꯨꯑꯣꯏꯅ ꯇꯝꯄꯥꯛ, ꯑꯩꯈꯣꯏꯅ ꯑꯅꯤ ꯊꯣꯛꯅ ꯎꯕ ꯌꯥꯏꯌꯦ, ꯇꯝꯄꯥꯛ ꯑꯃꯁꯨꯡ ꯀꯩꯅꯣꯗꯗꯤ ꯑꯩꯈꯣꯏꯒꯤ ꯁꯦꯂꯦꯛꯁꯟ ꯇꯧꯔꯤꯔꯥ, ꯅꯠꯇ꯭ꯔꯒ ꯅꯣꯃꯤꯅꯦꯁꯟ ꯇꯧꯔꯤꯔꯥ, ꯅꯠꯇ꯭ꯔꯒ ꯏꯂꯦꯛꯁꯟ ꯇꯧꯔꯤꯔꯥ ꯍꯥꯏꯕ ꯀꯣꯏꯁꯟ ꯑꯃ ꯑꯩꯈꯣꯏ Okay, ꯇꯥꯃꯣ, one question. If there is a condition like moneyꯒꯤ ꯏꯟꯚꯣꯜꯚꯃꯦꯟꯁꯦ, ꯄꯩꯁꯥꯒꯤ ꯏꯟꯚꯣꯜꯚꯃꯦꯟꯁꯦ ꯏꯂꯦꯛꯁꯟꯁꯤꯗ ꯁꯨꯡꯌꯥꯎ ꯌꯥꯎꯗ꯭ꯔꯦꯅ ꯈꯜꯂꯁꯦꯕ꯫ ꯄꯩꯁꯥ ꯁꯨꯡꯌꯥꯎ ꯌꯥꯎꯗꯅ ꯌꯥꯝ ꯗꯦꯃꯣꯀ꯭ꯔꯦꯇꯤꯛ ꯑꯣꯏꯅ ꯐ꯭ꯔꯤ ꯑꯦꯟ ꯐꯤꯌꯔꯗ ꯏꯂꯦꯛꯁꯟꯁꯤ ꯇꯧꯕ ꯊꯣꯛꯑꯒꯗꯤ ꯚꯣꯇꯤꯡ ꯄꯥꯔꯁꯦꯟꯇꯦꯖꯁꯦ ꯃꯅꯤꯄꯨꯔꯗ ꯀꯌꯥ ꯑꯣꯏꯕ ꯌꯥꯏ? ꯑꯗꯨꯝ ꯀꯩꯅꯣꯗ ꯂꯩꯅꯤ꯫ ꯍꯥꯏꯄꯣꯊꯦꯇꯤꯀꯦꯂꯤ꯫ ꯍꯧꯖꯤꯛꯄꯨꯗꯤ ꯑꯩ ꯉꯁꯤ ꯊꯥꯗꯔꯤꯁꯦ, ꯃꯁꯤ ꯑꯩꯅ ꯈꯟꯕꯗ 87 ꯑꯗꯨꯋꯥꯏꯒꯤ ꯆꯥꯡꯗ ꯑꯗꯨꯝ ꯂꯩꯅꯤ꯫ ꯑꯩꯅ ꯉꯁꯤ ꯑꯃꯨꯛ ꯊꯥꯗꯔꯤꯁꯦ꯫ ꯅꯠꯇꯦ, ꯄꯩꯁꯥ ꯌꯥꯎꯗ꯭ꯔꯕ꯫ ꯄꯩꯁꯥ ꯁꯨꯡꯌꯥꯎ ꯌꯥꯎꯗꯕ ꯏꯂꯦꯛꯁꯟ ꯑꯃ ꯑꯣꯏꯍꯜꯂꯁꯦꯕ꯫ ꯍꯥꯏꯗꯤ ꯍꯟꯗꯛꯀꯤꯁꯤ ꯁꯣꯏꯔꯦꯅ ꯈꯜꯂꯁꯦ, ꯃꯊꯪꯒꯤꯗ ꯄꯩꯁꯥ ꯁꯨꯡꯌꯥꯎ ꯌꯥꯎꯗꯕ, ꯄꯩꯁꯥꯒꯤ ꯏꯟꯚꯣꯜꯚꯃꯦꯟꯁꯦ ꯁꯨꯡꯌꯥꯎ ꯌꯥꯎꯗꯕ ꯏꯂꯦꯛꯁꯟ ꯑꯃ ꯃꯅꯤꯄꯨꯔꯗ ꯊꯣꯛꯅꯤꯡꯕ ꯊꯣꯛꯂꯛꯑꯣ, ꯊꯣꯛꯅꯤꯡꯗ꯭ꯔ ꯇꯣꯛꯑꯣ ꯍꯥꯏꯕꯒꯤ ꯏꯂꯦꯛꯁꯟ ꯑꯃ ꯇꯧꯔꯀꯥꯟꯗ ꯑꯗꯨ ꯑꯣꯏꯇꯥꯔꯗꯤ ꯑꯩ ꯀꯟꯗꯤꯁꯟ ꯑꯃ ꯄꯤꯒꯅꯦꯕ꯫ ꯃꯔꯝꯗꯤ ꯀꯟꯗꯤꯁꯟ ꯑꯃ ꯄꯤꯒꯅꯤ ꯍꯥꯏꯗꯤ ꯃꯇꯝꯗꯨꯗ ꯇꯧꯒꯗꯧꯔꯤꯕ ꯑꯩꯈꯣꯏ ꯏꯂꯦꯛꯁꯟꯗꯣ, ꯃꯗꯨꯗ ꯑꯗꯨ ꯑꯃ ꯑꯣꯏꯍꯟꯁꯦ ꯍꯥꯏꯕ ꯇꯥꯔꯗꯤ ꯑꯩꯈꯣꯏ ꯌꯥꯝ ꯔꯤꯖꯅꯦꯂꯤꯖꯝꯒꯤ ꯑꯣꯏꯕ ꯑꯩꯈꯣꯏꯒꯤ ꯄꯣꯂꯤꯇꯤꯀꯦꯜ ꯄꯥꯔꯇꯤ ꯑꯃ ꯌꯥꯝꯅ ꯁ꯭ꯇꯔꯣꯡ ꯑꯣꯏꯅ ꯑꯩꯈꯣꯏ ꯊꯝꯃꯛꯀꯅꯦꯕ꯫ ꯑꯗꯨ ꯑꯣꯏꯇꯥꯔꯒꯗꯤ ꯑꯗꯨꯝ ꯐꯖꯅ ꯊꯣꯛꯂꯛꯀꯅꯦꯕ꯫ ꯑꯣꯀꯦ ꯇꯥꯃꯣ, thank you so much. ꯌꯥꯝꯅ ꯍꯥꯏꯄꯣꯊꯦꯇꯤꯀꯦꯜ ꯑꯣꯏꯕ ꯀꯣꯏꯁꯟ ꯑꯃꯈꯛꯅꯤ, ꯇꯥꯃꯣꯗ ꯑꯗꯨꯝ ꯅꯨꯡꯉꯥꯏꯅꯕꯅ ꯍꯪꯖꯕꯅꯤ꯫ ꯑꯗꯨꯒ ꯉꯁꯤꯒꯤ ꯌꯥꯝ ꯅꯨꯡꯉꯥꯏꯖꯕꯁꯤ ꯁꯤꯚꯤꯜ ꯁꯣꯁꯥꯏꯇꯤꯒꯤ ꯑꯣꯏꯕ ꯄꯔꯁꯄꯦꯛꯇꯤꯞ ꯑꯃ ꯄꯣꯜ ꯑꯦꯅꯥꯂꯥꯏꯁꯤꯁꯇ ꯑꯩꯈꯣꯏꯅ ꯊꯝꯖꯕ ꯉꯝꯕ, ꯑꯗꯨꯒ ꯑꯩꯈꯣꯏ ꯃꯅꯤꯄꯨꯔꯒꯤ ꯃꯁꯛ ꯅꯥꯏꯕ ꯋꯦꯜ ꯑꯦꯛꯁꯄꯤꯔꯤꯌꯦꯟꯁ ꯍꯥꯏꯕ ꯇꯥꯏ, ꯇꯣꯉꯥꯟ ꯇꯣꯉꯥꯟꯕ ꯐꯤꯜꯗ, ꯑꯦꯛꯇꯤꯚꯤꯖꯝꯒꯤ ꯐꯤꯜꯗ, ꯕ꯭ꯌꯨꯔꯣꯀ꯭ꯔꯦꯁꯤꯒꯤ ꯐꯤꯜꯗ, ꯑꯗꯨꯒ ꯋꯥꯔꯜꯒꯤ ꯒ꯭ꯂꯣꯕꯦꯜ ꯑꯦꯛꯁꯄꯣꯖꯔ ꯃꯌꯥꯝ ꯑꯃ ꯂꯩꯕꯤꯔꯕ ꯑꯩꯈꯣꯏ ꯃꯅꯤꯄꯨꯔꯒꯤ ꯁꯣꯁꯤꯌꯦꯜ ꯑꯃꯗꯤ ꯄꯣꯂꯤꯇꯤꯀꯦꯜ ꯐꯦꯅꯣꯃꯤꯅꯟ ꯃꯌꯥꯝ ꯑꯃꯗ ꯇꯠꯇꯅ ꯀꯃꯦꯟ ꯇꯧꯕꯤꯔꯤꯕ ꯃꯅꯤꯄꯨꯔꯒꯤ ꯁꯛꯅꯥꯏꯔꯕ ꯄꯔꯁꯅꯥꯂꯤꯇꯤ ꯄꯥꯕꯨꯡ ꯄꯣꯠꯁꯪꯕꯝ ꯁꯣꯅꯥꯃꯅꯤ ꯑꯃꯁꯨꯡ ꯃꯅꯤꯄꯨꯔꯒꯤ CSOꯁꯤꯡꯒꯤ ꯂꯦꯚꯦꯜꯗ ꯌꯥꯝ ꯆꯥꯎꯕ ꯊꯧꯗꯥꯡ ꯑꯃ ꯂꯧꯔꯤꯕ, ꯃꯅꯤꯄꯨꯔꯒꯤ ꯇꯨꯡꯒꯤ ꯇꯨꯡꯂꯝꯆꯠ ꯑꯃ ꯁꯦꯝꯅꯕ ꯍꯣꯠꯅꯕꯗ, ꯑꯗꯨꯒ ꯂꯩꯕꯥꯛꯁꯤꯗ ꯂꯩꯔꯤꯕ ꯑꯁꯣꯏꯕ ꯑꯔꯥꯟꯕ ꯃꯌꯥꯝ ꯑꯁꯦ ꯑꯦꯛꯁꯄꯣꯖ ꯇꯧꯅꯕ ꯍꯣꯠꯅꯕꯗ ꯌꯥꯝ ꯆꯥꯎꯕ ꯊꯧꯗꯥꯡ ꯑꯃ ꯂꯧꯕꯤꯔꯤꯕ ꯑꯩꯈꯣꯏ ꯀꯃꯤꯇꯤ ꯑꯣꯐ ꯁꯤꯚꯤꯜ ꯁꯣꯁꯥꯏꯇꯤꯁ ꯀꯪꯂꯩꯄꯥꯛ, ꯑꯗꯨꯒ ꯀꯣꯀꯣꯃꯤꯒꯤ ꯄ꯭ꯔꯁꯤꯗꯦꯟ ꯑꯣꯏꯕꯤꯔꯤꯕ, ꯑꯗꯨꯒ ꯀꯣꯀꯣꯃꯤꯒꯤ ꯂꯨꯆꯤꯡꯕ ꯑꯩꯈꯣꯏ ꯇꯥꯃꯣ ꯖꯤꯇꯦꯟꯗ꯭ꯔ ꯅꯤꯉꯣꯝꯕ ꯑꯅꯤꯃꯛꯄꯨ ꯑꯃꯨꯛ ꯍꯟꯅ ꯊꯥꯒꯠꯆꯔꯤ ꯑꯃꯁꯨꯡ ꯏꯀꯥꯏ ꯈꯨꯝꯅꯕ ꯎꯠꯆꯔꯤ꯫ Thank you. ꯂꯣꯏꯅꯅ Election Special Battle for Manipur 2022 ꯍꯥꯏꯔꯤꯕ ꯏꯄꯤꯁꯣꯗ ꯑꯁꯤ ꯉꯁꯤ ꯑꯌꯨꯛꯀꯤ ꯄꯨꯡ 9ꯗꯒꯤꯅ ꯍꯧꯖꯤꯛꯀꯤ ꯄꯨꯡ 4ꯒ ꯑꯩꯈꯣꯏꯒꯤ ꯃꯤꯅꯤꯠ 33 ꯐꯥꯎꯕꯁꯤꯗ ꯂꯦꯞꯄ ꯂꯩꯇꯅ ꯃꯤꯠꯌꯦꯡ ꯇꯥꯕꯤꯔꯤꯕ ꯇꯣꯉꯥꯟ ꯇꯣꯉꯥꯟꯕ ꯄꯦꯅꯦꯂꯤꯁ ꯃꯌꯥꯝ ꯑꯃꯒꯤ ꯇꯣꯉꯥꯟ ꯇꯣꯉꯥꯟꯕ ꯋꯥꯐꯝ ꯃꯌꯥꯝ ꯑꯃ, ꯑꯣꯕꯖꯔꯕꯦꯁꯟ ꯃꯌꯥꯝ ꯑꯃ, ꯑꯦꯅꯥꯂꯥꯏꯁꯤꯁ ꯄꯣꯏꯟꯠ ꯃꯌꯥꯝ ꯑꯃ ꯄꯨꯊꯣꯔꯛꯄ ꯃꯇꯝꯗ ꯌꯥꯝꯅ ꯊꯋꯥꯏ ꯌꯥꯎꯅ ꯃꯤꯠꯌꯦꯡ ꯇꯥꯕꯤꯈꯤꯕ, ꯃꯄꯨꯡ ꯐꯥꯍꯟꯕꯤꯈꯤꯕ ꯉꯁꯤꯒꯤ ꯂꯥꯏꯚ ꯀꯃꯦꯟꯇꯔꯤ ꯃꯃꯤ ꯇꯤꯚꯤꯒꯤ ꯁ꯭ꯄꯦꯁꯦꯜ ꯀꯔꯦꯁꯄꯣꯟꯗꯦꯟꯠꯁꯤꯡ, ꯁꯕ ꯑꯦꯗꯤꯇꯔꯁꯤꯡ, ꯚꯤꯗꯤꯑꯣ ꯖꯔꯅꯦꯂꯤꯁ ꯃꯌꯥꯝ ꯑꯁꯤꯒꯤ ꯈꯨꯠꯊꯥꯡꯗ ꯇꯣꯉꯥꯟ ꯇꯣꯉꯥꯟꯕ ꯂꯥꯏꯚ ꯏꯟꯇꯔꯚ꯭ꯌꯨꯒꯤ ꯃꯤꯠꯅ ꯎꯕ ꯄꯥꯎꯗꯝ ꯃꯌꯥꯝ ꯑꯃ, ꯇꯣꯉꯥꯟ ꯇꯣꯉꯥꯟꯕ ꯀꯟꯁꯇꯤꯇ꯭ꯋꯦꯟꯁꯤꯁꯤꯡꯗ ꯍꯧꯖꯤꯛ ꯍꯧꯖꯤꯛ ꯄꯥꯡꯊꯣꯛꯏꯕ ꯏꯂꯦꯛꯁꯟ ꯑꯁꯤꯗ ꯚꯣꯠ ꯊꯥꯗꯅꯕꯒꯤ ꯃꯃꯤ ꯃꯌꯥꯝ ꯑꯃ, ꯃꯁꯤꯒꯤ ꯃꯊꯛꯇ ꯂꯥꯏꯚ ꯑꯞꯗꯦꯠꯁ ꯃꯌꯥꯝ, ꯍꯣꯠ ꯅ꯭ꯌꯨꯁ ꯃꯌꯥꯝ ꯑꯃ, ꯕ꯭ꯔꯦꯀꯤꯡ ꯅ꯭ꯌꯨꯁ ꯃꯌꯥꯝ ꯑꯃ ꯍꯧꯕꯗꯒꯤ ꯂꯣꯏ ꯐꯥꯎꯕ ꯃꯤꯠꯌꯦꯡ ꯇꯥꯕꯤꯈꯤꯕ ꯃꯅꯤꯄꯨꯔꯤ ꯃꯤꯌꯥꯝ ꯑꯃꯁꯨꯡ ꯃꯃꯤ ꯇꯤꯚꯤꯒꯤ ꯚ꯭ꯌꯨꯋꯔꯁ ꯄꯨꯝꯅꯃꯛ ꯑꯃꯨꯛ ꯍꯟꯅ ꯊꯥꯒꯠꯆꯔꯤ ꯑꯃꯁꯨꯡ ꯏꯀꯥꯏ ꯈꯨꯝꯅꯕ ꯎꯠꯆꯔꯤ꯫ ꯂꯣꯏꯅꯅ ꯉꯁꯤꯒꯤ ꯄ꯭ꯔꯣꯒ꯭ꯔꯥꯝ ꯑꯁꯤꯒꯤ ꯌꯥꯝꯅ ꯆꯥꯎꯕ ꯊꯧꯗꯥꯡ ꯂꯧꯕꯤꯈꯤꯕ ꯃꯃꯤ ꯇꯤꯚꯤꯒꯤ ꯆꯤꯐ ꯑꯦꯗꯤꯇꯔ, ꯑꯦꯗꯤꯇꯔ ꯏꯟ ꯆꯤꯐ ꯑꯩꯈꯣꯏ ꯁꯥꯔ ꯕ꯭ꯔꯣꯖꯦꯟꯗ꯭ꯔ ꯅꯤꯉꯣꯝꯕ, ꯃꯃꯤ ꯇꯤꯚꯤꯒꯤ ꯚꯤꯗꯤꯑꯣ ꯖꯔꯅꯦꯂꯤꯁꯁꯤꯡ, ꯃꯃꯤ ꯇꯤꯚꯤꯒꯤ ꯁ꯭ꯄꯦꯁꯦꯜ ꯀꯔꯦꯁꯄꯣꯟꯗꯦꯟꯠꯁꯤꯡ, ꯃꯃꯤ ꯇꯤꯚꯤꯒꯤ ꯑꯦꯗꯤꯇꯔꯁꯤꯡ, ꯂꯣꯏꯅꯅ ꯃꯃꯤ ꯇꯤꯚꯤꯒꯤ ꯇꯦꯛꯅꯤꯀꯦꯜ ꯁ꯭ꯇꯥꯐ ꯄꯨꯝꯅꯃꯛꯄꯨ ꯑꯃꯨꯛ ꯍꯟꯅ ꯊꯥꯒꯠꯆꯕꯒ ꯂꯣꯏꯅꯅ ꯏꯀꯥꯏ ꯈꯨꯝꯅꯕ ꯎꯠꯆꯔꯤ꯫ ꯃꯌꯥꯝꯕꯨ ꯊꯥꯒꯠꯆꯔꯤ꯫